ꯊꯥꯏꯅ ꯃꯃꯥꯡꯉꯩꯗ ꯑꯄꯤꯛꯄ ꯈꯨꯡꯒꯪ ꯑꯃꯗ ꯌꯥꯝꯅ ꯃꯊꯣꯡ ꯍꯨꯛꯇꯕ, ꯃꯆꯣꯡ ꯄꯥꯛ ꯅꯥꯏꯗꯕ ꯅꯨꯄꯥ ꯑꯃꯈꯛ ꯂꯩꯔꯝꯃꯤ꯫ ꯃꯍꯥꯛꯀꯤ ꯃꯃꯤꯡ ꯑꯂꯦꯛꯖꯦꯟꯗꯔ ꯀꯧꯔꯝꯃꯤ꯫ ꯃꯍꯥꯛꯀꯤ ꯅꯨꯄꯤꯅ ꯐ꯭ꯂꯣꯔꯦꯟꯇꯤꯅꯥ ꯀꯧꯔꯝꯃꯤ꯫ ꯃꯍꯥꯛꯀꯤ ꯅꯨꯄꯥ ꯑꯁꯤꯒꯤ ꯁꯥꯖꯠ ꯑꯁꯤꯒ ꯌꯦꯡꯅꯔꯨꯕ ꯃꯇꯝꯗ ꯅꯨꯄꯤ ꯑꯁꯤꯗꯤ ꯌꯥꯝꯅ ꯇꯥꯏꯑꯣꯟꯅꯔꯝꯃꯤ꯫ ꯃꯇꯝ ꯂꯩꯕ ꯈꯤꯕꯤꯛꯇ ꯃꯍꯥꯛꯀꯤ ꯅꯨꯄꯥꯅ ꯃꯤꯉꯣꯟꯗ ꯅꯝꯊꯥꯛ ꯇꯧꯔꯨꯕ ꯀꯌꯥ ꯑꯗꯨ ꯇꯧꯗꯅꯕ ꯍꯥꯏꯖꯩ꯫ ꯑꯗꯨꯕꯨ ꯃꯍꯥꯛꯀꯤ ꯅꯨꯄꯥ ꯑꯁꯤꯅꯗꯤ ꯅꯣꯡꯃꯇ ꯃꯍꯥꯛꯀꯤ ꯅꯨꯄꯤꯒꯤ ꯋꯥ ꯑꯗꯨ ꯇꯥꯔꯝꯗꯦ꯫ ꯃꯇꯧ ꯀꯔꯝꯅ ꯃꯈꯣꯏ ꯑꯅꯤꯁꯤ ꯏꯃꯨꯡ ꯑꯃꯠꯇꯗ ꯌꯨꯝꯕꯨꯔꯦꯝꯕ ꯌꯨꯝꯕꯨꯔꯦꯝꯕꯤ ꯑꯣꯏꯅ ꯂꯩꯃꯤꯟꯅꯔꯝꯂꯤꯕꯅꯣ ꯍꯥꯏꯕ ꯑꯁꯤ ꯄꯨꯝꯅꯃꯛꯅ ꯈꯪꯅꯤꯡꯕ ꯋꯥꯐꯝ ꯑꯃꯅꯤ꯫ ꯑꯗꯨꯕꯨ ꯐ꯭ꯂꯣꯔꯦꯟꯇꯤꯅꯥ ꯀꯩꯗꯧꯅꯨꯡꯗ ꯃꯍꯥꯛꯀꯤ ꯃꯄꯨꯔꯣꯏꯕꯕꯨ ꯃꯍꯥꯛꯀꯤ ꯂꯝꯆꯠ ꯑꯗꯨꯗ ꯍꯩꯅꯗꯗꯨꯅ ꯑꯇꯣꯞꯄ ꯅꯨꯄꯥ ꯑꯃꯗ ꯃꯌꯨꯝ ꯄꯥꯟꯈ꯭ꯔꯒꯦ ꯍꯥꯏꯕ ꯈꯜꯂꯝꯗꯦ꯫ ꯃꯗꯨꯒꯤ ꯃꯍꯨꯠ ꯅꯣꯡꯃꯗꯤ ꯁꯣꯏꯗꯅ ꯃꯍꯥꯛꯀꯤ ꯅꯨꯄꯥ ꯑꯁꯤ ꯒ꯭ꯌꯥꯟ ꯂꯥꯛꯈꯤꯅꯤ, ꯃꯍꯥꯛꯀꯤ ꯋꯥ ꯈꯨꯗꯤꯡꯃꯛ ꯑꯆꯨꯝꯕꯅꯤ ꯈꯪꯂꯛꯈꯤꯅꯤ ꯍꯥꯏꯅ ꯃꯥꯏꯊꯣꯡꯗ ꯑꯋꯥꯕ ꯅꯨꯡꯉꯥꯏꯇꯕ, ꯁꯥꯎꯅꯤꯡꯕ ꯑꯃꯗꯤ ꯋꯥꯔꯧꯕ ꯑꯃꯠꯇ ꯎꯠꯇꯅ ꯂꯩꯃꯤꯟꯅꯗꯨꯅ ꯂꯥꯛꯂꯤ꯫ ꯇꯥꯡꯀꯛ ꯀꯌꯥ ꯀꯌꯥꯗ ꯃꯄꯨꯔꯣꯏꯕ ꯑꯁꯤꯅ ꯃꯤꯌꯥꯝꯒꯤ ꯆꯩꯔꯥꯛ ꯐꯪꯗꯨꯅ ꯑꯋꯥꯐꯝꯗ ꯇꯥꯔꯛꯈꯤꯕ ꯀꯌꯥꯗꯒꯤ ꯐ꯭ꯂꯣꯔꯦꯟꯇꯤꯅꯥꯅ ꯍꯥꯏꯖꯗꯨꯅ ꯀꯟꯕꯤꯗꯨꯅ ꯂꯥꯛꯈꯤ꯫ ꯑꯗꯨꯕꯨ ꯑꯂꯦꯛꯖꯦꯟꯗꯔꯅꯗꯤ ꯃꯗꯨ ꯈꯪꯕꯤꯕꯒꯤ ꯃꯍꯨꯠꯇ ꯑꯍꯣꯏꯅꯗꯨꯝ ꯃꯤꯉꯣꯟꯗ ꯑꯌꯦꯠ ꯑꯄꯟ ꯄꯤꯕ ꯂꯦꯞꯂꯝꯗꯦ꯫ ꯅꯣꯡꯃꯗꯤ ꯑꯂꯦꯛꯖꯦꯟꯗꯔꯅ ꯃꯍꯥꯛꯀꯤ ꯂꯧꯁꯤꯡꯅ ꯃꯈꯣꯏꯒꯤ ꯈꯨꯡꯒꯪ ꯑꯗꯨꯗ ꯂꯩꯕ ꯂꯧꯌꯥꯝ ꯆꯥꯕ ꯅꯨꯄꯥ ꯑꯃꯗꯒꯤ ꯂꯟ ꯊꯨꯝ ꯂꯧꯊꯣꯛꯀꯦ ꯍꯥꯏꯅ ꯈꯜꯂꯝꯃꯤ꯫ ꯂꯧꯌꯥꯝ ꯆꯥꯕ ꯅꯨꯄꯥ ꯑꯁꯤꯁꯨ ꯈꯨꯡꯒꯪ ꯑꯗꯨꯗ ꯁꯦꯜ ꯊꯨꯝ ꯌꯥꯝꯅ ꯃꯤꯍꯧꯕ ꯃꯤꯑꯣꯏ ꯑꯃꯅꯤ꯫ ꯀꯌꯥꯃꯨꯛ ꯌꯥꯝꯅ ꯃꯍꯥꯛꯅ ꯂꯟ ꯊꯨꯝꯗ ꯀꯜꯂꯛꯄꯒꯦ ꯍꯥꯏꯕꯕꯨ ꯁꯤꯔꯕꯁꯨ ꯁꯅꯥꯒꯤ ꯀꯨ ꯃꯅꯨꯡꯗ ꯍꯤꯞꯇꯨꯅ ꯁꯤꯅꯤꯡꯂꯝꯃꯤ꯫ ꯃꯔꯝ ꯑꯁꯤꯅ ꯃꯍꯥꯛꯀꯤ ꯂꯟ ꯊꯨꯝꯁꯤꯡ ꯂꯦꯞꯁꯤꯟꯕ ꯂꯦꯞꯇꯦ꯫ ꯃꯤꯑꯣꯏ ꯀꯌꯥ ꯀꯌꯥꯗ ꯁꯦꯜ ꯁꯟꯗꯣꯛꯇꯨꯅ ꯃꯗꯨꯗꯒꯤ ꯐꯪꯂꯛꯄ ꯃꯊꯣꯏꯁꯤꯡ ꯑꯗꯨꯅ ꯈꯣꯡꯒ꯭ꯔꯥꯏ ꯅꯤꯛꯇꯨꯅ ꯆꯥꯔꯝꯃꯤ꯫ ꯃꯍꯥꯛꯀꯤ ꯃꯇꯧ ꯑꯁꯤꯗ ꯆꯥꯅꯤꯡꯉꯥꯏ ꯊꯛꯅꯤꯡꯉꯥꯏ ꯂꯩꯖꯗ꯭ꯔꯕ ꯃꯤꯑꯣꯏꯁꯤꯡꯅꯗꯤ ꯋꯥꯔꯧꯕ, ꯁꯥꯎꯅꯤꯡꯕꯁꯨ ꯄꯣꯛꯂꯝꯃꯤ꯫ ꯀꯔꯤꯒꯤꯗꯤ ꯄꯣꯛꯂꯣꯏ? ꯄꯠ ꯇꯠꯄ ꯃꯈꯩ ꯂꯩꯖꯗ꯭ꯔꯕ ꯃꯈꯣꯏꯅ ꯅꯣꯡ ꯐꯥꯗꯣꯛ ꯆꯦꯡ ꯈꯨꯌꯥ ꯑꯃꯈꯛ ꯅꯤꯔꯨꯕ ꯐꯥꯎꯕꯗ ꯄꯤꯔꯛꯀꯅꯤ ꯈꯪꯈꯤꯗꯦ꯫ ꯃꯗꯨꯒꯤ ꯃꯍꯨꯠ ꯍꯦꯟꯅ ꯑꯗꯨꯝ ꯊꯤꯅ ꯊꯤꯅ ꯆꯩꯗꯨꯅ ꯇꯥꯜꯂꯛꯈꯤꯕ ꯉꯥꯛꯇꯅꯤ꯫ ꯑꯗꯨꯒꯤꯁꯨ ꯃꯊꯛꯇ ꯂꯩꯖꯗ꯭ꯔꯗꯨꯅ ꯁꯦꯜ ꯄꯨꯖꯒꯦ ꯂꯥꯛꯂꯤꯕ ꯃꯈꯣꯏꯗ ꯐꯥꯎꯕ ꯁꯦꯜ ꯄꯤꯗꯅ ꯊꯥꯗꯣꯔꯛꯈꯤꯕ ꯉꯥꯛꯇꯅꯤ꯫ ꯑꯗꯨꯅ ꯈꯨꯡꯒꯪ ꯑꯁꯤꯒꯤ ꯃꯤꯑꯣꯏ ꯑꯌꯥꯝꯕꯅ ꯂꯧꯌꯥꯝ ꯆꯥꯕ ꯅꯨꯄꯥ ꯑꯁꯤꯕꯨ ꯅꯣꯡꯃꯗꯤ ꯁꯣꯏꯗꯅ ꯄꯔꯥ ꯑꯃ ꯇꯝꯕꯤꯁꯤ ꯍꯥꯏꯅ ꯈꯟꯅꯔꯝꯃꯤ꯫ ꯃꯁꯤꯒꯤ ꯇꯥꯟꯖꯥ ꯑꯁꯤ ꯂꯧꯗꯨꯅ ꯑꯂꯦꯛꯖꯦꯟꯗꯔꯅ ꯂꯧꯌꯥꯝ ꯆꯥꯕ ꯅꯨꯄꯥ ꯑꯁꯤꯕꯨ ꯅꯝꯊꯥꯛ ꯇꯧꯔꯒꯦ ꯍꯥꯏꯅ ꯈꯜꯂꯛꯈꯤ꯫ ꯃꯇꯧ ꯑꯁꯨꯝꯅ ꯑꯂꯦꯛꯖꯦꯟꯗꯔꯅ ꯑꯉꯧꯕ ꯁꯒꯣꯜ ꯑꯃꯈꯛ ꯁꯦꯡꯅ ꯏꯔꯨꯖꯊꯣꯛꯄꯤꯗꯨꯅ ꯁꯅꯥ ꯑꯃꯗꯤ ꯂꯨꯄꯥꯒꯤ ꯁꯦꯜꯌꯦꯛ ꯈꯔ ꯁꯒꯣꯜ ꯑꯗꯨꯒꯤ ꯃꯃꯩ ꯄꯥꯟꯐꯝ ꯑꯗꯨꯗ ꯂꯁꯤꯡ ꯑꯉꯧꯕꯅ ꯀꯨꯞꯁꯤꯟꯗꯨꯅ ꯅꯞꯁꯤꯜꯂꯦ꯫ ꯑꯗꯨꯒ ꯁꯒꯣꯜ ꯑꯗꯨꯕꯨ ꯆꯤꯡꯂꯗꯨꯅ ꯂꯧꯌꯥꯝ ꯆꯥꯕ ꯅꯨꯄꯥ ꯑꯗꯨꯒꯤ ꯃꯌꯨꯝ ꯇꯝꯅ ꯂꯥꯛꯂꯝꯃꯤ꯫ ꯃꯍꯥꯛꯀꯤ ꯃꯇꯧ ꯑꯗꯨꯗ ꯂꯩꯀꯥꯏꯒꯤ ꯃꯤꯑꯣꯏꯁꯤꯡ ꯇꯤꯉꯛ ꯇꯤꯉꯛ ꯌꯦꯡꯅꯔꯝꯃꯤ꯫ ꯃꯊꯣꯡ ꯆꯥꯗꯕ ꯅꯨꯄꯥ ꯑꯁꯤꯅ ꯇꯧꯔꯤꯕ ꯑꯁꯤꯕꯨ ꯀꯔꯤꯅꯣ ꯍꯥꯏꯅ ꯋꯥꯈꯜ ꯇꯧꯅ ꯇꯧꯅ ꯌꯦꯡꯅꯔꯝꯕ ꯑꯗꯨꯒꯤ ꯃꯊꯛꯇ ꯑꯃꯨꯛꯀ ꯍꯦꯟꯅ ꯆꯃꯝꯅꯕ ꯄꯣꯛꯍꯜꯂꯤꯕ ꯑꯁꯤ ꯂꯧꯌꯥꯝ ꯆꯥꯕ ꯃꯁꯥꯒꯤ ꯑꯣꯏꯖꯕꯗ ꯈꯟꯕ ꯃꯤꯑꯣꯏ ꯑꯗꯨꯒꯤ ꯊꯣꯡꯒꯥꯜꯗ ꯆꯪꯈꯤꯕ ꯑꯗꯨꯗꯅꯤ꯫ ꯑꯗꯨꯕꯨ ꯑꯂꯦꯛꯖꯦꯟꯗꯔꯗꯤ ꯀꯔꯤꯁꯨ ꯊꯧꯁꯥꯗꯅ ꯃꯣꯡ ꯍꯥꯗꯅ ꯂꯧꯌꯥꯝ ꯆꯥꯕ ꯅꯨꯄꯥ ꯑꯗꯨꯒꯤ ꯁꯨꯃꯥꯡꯗ ꯂꯦꯞꯇꯨꯅ ꯂꯩꯔꯝꯃꯤ꯫ ꯂꯧꯌꯥꯝ ꯆꯥꯕ ꯅꯨꯄꯥ ꯑꯗꯨꯁꯨ ꯃꯥꯡꯒꯣꯟꯗ ꯊꯥꯔꯤꯕ ꯐꯛꯁꯥꯡ ꯑꯗꯨꯗ ꯐꯝꯗꯨꯅ ꯕꯥꯛꯁꯤꯗ ꯌꯥꯎꯔꯤꯕ ꯁꯦꯜꯁꯤꯡ ꯑꯗꯨ ꯆꯦ ꯑꯃꯗ ꯌꯥꯝꯅ ꯀꯨꯞꯅ ꯄꯥꯔꯝꯃꯤ꯫ ꯑꯗꯨꯝꯅ ꯇꯧꯕ ꯑꯗꯨꯗ ꯑꯂꯦꯛꯖꯦꯟꯗꯔ ꯑꯃꯗꯤ ꯁꯒꯣꯜ ꯑꯗꯨꯅ ꯁꯨꯃꯥꯡꯗ ꯂꯦꯞꯇꯨꯅ ꯂꯩꯔꯤꯕ ꯑꯗꯨ ꯎꯔꯝꯗꯦ꯫ ꯉꯥꯏꯍꯥꯛꯇꯪꯗꯤ ꯑꯁꯨꯝꯅ ꯂꯩꯔꯕ ꯃꯇꯨꯡ, ꯁꯒꯣꯜ ꯑꯗꯨꯅ ꯐꯤ ꯐꯤ ꯀꯥꯝꯂꯛꯄꯗ ꯂꯧꯌꯥꯝ ꯆꯥꯕ ꯅꯨꯄꯥ ꯑꯗꯨ ꯈꯪꯕꯣꯏ ꯀꯔꯤꯕꯣꯏ ꯑꯣꯟꯊꯣꯔꯛꯂꯝꯃꯤ꯫ ꯑꯗꯨꯒ ꯍꯥꯏꯔꯝꯃꯤ, "ꯍꯩ, ꯀꯗꯥꯏꯗꯒꯤ ꯁꯒꯣꯜꯅꯣ, ꯑꯂꯦꯛꯖꯦꯟꯗꯔ? ꯅꯪꯅ ꯑꯩꯒꯤ ꯁꯨꯃꯥꯡ ꯑꯁꯤꯗ ꯄꯨꯁꯤꯜꯂꯛꯂꯤꯕꯁꯤꯕꯣ? ꯑꯩꯒꯤ ꯁꯨꯃꯥꯡꯁꯦ ꯂꯣꯏꯅ ꯃꯣꯠꯁꯤꯟꯕ ꯇꯥꯔꯦꯅꯦ ꯍꯩ꯫ ꯆꯠꯂꯨ, ꯆꯠꯂꯨ, ꯀꯗꯥꯏꯗꯅꯣꯃ ꯄꯨꯊꯣꯛꯈꯣ ꯆꯠꯂꯨ꯫ ꯑꯁ, ꯃꯅꯝꯁꯤ ꯅꯝꯊꯤꯕꯅꯁꯨ ꯂꯣꯏꯔꯦ ꯋꯥꯅꯤ꯫" ꯃꯍꯥꯛꯀꯤ ꯁꯥꯎꯔꯞꯅ ꯍꯥꯏꯔꯛꯄ ꯋꯥ ꯑꯗꯨ ꯑꯂꯦꯛꯖꯦꯟꯗꯔꯅꯗꯤ ꯀꯔꯤꯁꯨ ꯊꯧꯁꯥꯗꯅ ꯁꯒꯣꯜ ꯑꯗꯨꯒꯤ ꯃꯉꯛꯁꯝꯗ ꯅꯥꯜꯂ ꯅꯥꯜꯂꯗꯨꯅ ꯑꯁꯨꯝꯅ ꯈꯨꯝꯃꯤ, "ꯑꯩꯒꯤ ꯁꯒꯣꯜꯁꯤꯃꯗꯤ ꯇꯣꯞ ꯇꯣꯞꯄ ꯁꯒꯣꯜꯅꯤ꯫ ꯅꯍꯥꯛꯅ ꯑꯇꯩ ꯃꯐꯝꯗ ꯆꯠꯇꯨꯅ ꯊꯤꯔꯨꯔꯕꯁꯨ ꯐꯪꯉꯣꯏ ꯍꯩ꯫" ꯂꯧꯌꯥꯝ ꯆꯥꯕ ꯅꯨꯄꯥ ꯑꯗꯨꯅ ꯈꯨꯝꯂꯛꯂꯝꯃꯤ, "ꯑꯇꯥꯡꯕ ꯑꯣꯏꯔꯒ ꯀꯔꯤ ꯇꯧꯔꯕꯒꯦ? ꯀꯔꯤ ꯑꯍꯦꯟꯕ ꯒꯨꯟ ꯌꯥꯎꯗꯅ ꯑꯩꯅ ꯅꯪꯒꯤ ꯁꯒꯣꯜꯁꯤ ꯄꯥꯝꯗꯧꯔꯤꯕꯅꯣ? ꯅꯪꯒꯤ ꯑꯁꯤꯒꯨꯝꯕ ꯁꯒꯣꯜ ꯑꯁꯤꯗꯤ ꯑꯩꯅ ꯂꯤꯁꯤꯡ ꯂꯤꯁꯤꯡ ꯂꯩꯕ ꯉꯝꯕꯅꯤ ꯍꯥꯏꯕꯁꯦ ꯅꯪ ꯀꯥꯎꯔꯕ꯭ꯔꯣ?" ꯑꯂꯦꯛꯖꯦꯟꯗꯔꯅ ꯈꯨꯝꯃꯤ, "ꯑꯗꯨꯅꯕꯨ ꯑꯩꯅ ꯃꯐꯝ ꯑꯇꯩꯗ ꯆꯠꯇꯗꯨꯅ ꯅꯍꯥꯛꯀꯤ ꯅꯅꯥꯛꯇ ꯂꯥꯛꯂꯤꯕꯁꯤꯅꯤ꯫" ꯂꯧꯌꯥꯝ ꯆꯥꯕ ꯅꯨꯄꯥ ꯑꯗꯨ ꯄꯥꯛꯁꯤ ꯁꯣ ꯂꯣꯟꯁꯤꯜꯂꯒ ꯐꯨꯛ ꯍꯧꯒꯠꯂꯤ, ꯑꯗꯨꯒ ꯃꯈ꯭ꯋꯥꯡ ꯃꯦꯠꯂꯒ ꯁꯥꯎꯅ ꯍꯥꯏꯔꯝꯃꯤ, "ꯍꯥꯏ, ꯑꯂꯦꯛꯖꯦꯟꯗꯔ, ꯇꯥꯅꯤꯡꯗꯦ꯫ ꯅꯪ ꯌꯥꯝꯅ ꯊꯨꯅ ꯆꯠꯍꯧꯔꯣ꯫ ꯅꯠꯇ꯭ꯔꯕꯗꯤ ꯈꯨꯅꯦꯛ ꯇꯧꯔꯒ ꯅꯅꯝ ꯇꯠꯄ ꯃꯈꯩ ꯐꯨꯊꯍꯟꯒꯅꯤꯀꯣ꯫" ꯑꯂꯦꯛꯖꯦꯟꯗꯔ ꯍꯥꯟꯅꯒꯤ ꯃꯇꯧ ꯑꯗꯨ ꯀꯔꯤꯁꯨ ꯍꯣꯡꯗꯅ ꯇꯞꯅ ꯈꯨꯝꯂꯛꯈꯤ, "ꯑꯣ, ꯐꯔꯦ, ꯐꯔꯦ꯫ ꯅꯍꯥꯛꯅ ꯀꯔꯤꯁꯨ ꯊꯧꯁꯥꯗꯅ ꯈꯜꯂꯕꯅꯤꯅ꯫ ꯅꯍꯥꯛꯇꯤ ꯂꯧꯌꯥꯝ ꯆꯥꯕꯅꯤ꯫ ꯑꯗꯨꯅ ꯅꯍꯥꯛꯅ ꯑꯇꯥꯡꯕ ꯃꯈꯜꯒꯤ ꯁꯒꯣꯜ ꯑꯁꯤ ꯁꯦꯟꯅꯕ ꯉꯝꯒꯅꯤ꯫ ꯑꯩꯅꯗꯤ ꯉꯝꯂꯔꯣꯏ ꯈꯜꯂꯨꯗꯨꯅ ꯁꯅꯥ ꯂꯨꯄꯥ ꯐꯥꯏꯕ ꯁꯒꯣꯜ ꯑꯁꯦ ꯄꯨꯔꯛꯂꯤꯕꯅꯤ꯫ ꯐꯔꯦ, ꯌꯥꯗꯕꯅꯤꯅ ꯍꯟꯈ꯭ꯔꯒꯦ꯫ ꯑꯩꯅ ꯑꯣꯏꯅ ꯁꯒꯣꯜꯁꯦ ꯁꯦꯕꯥ ꯇꯧꯔꯨꯔꯒꯦ꯫" ꯂꯧꯌꯥꯝ ꯆꯥꯕ ꯅꯨꯄꯥ ꯑꯗꯨ ꯁꯨꯃꯥꯡꯗ ꯀꯨꯝꯊꯔꯛꯂꯝꯃꯤ, ꯑꯗꯨꯒ ꯁꯥꯎꯔꯝꯕꯗꯨ ꯐꯥꯊꯔꯗꯨꯅ ꯑꯁꯨꯝꯅ ꯍꯪꯂꯛꯈꯤ, "ꯍꯥ? ꯀꯔꯤ ꯍꯥꯏꯕ? ꯁꯅꯥ ꯂꯨꯄꯥ ꯐꯥꯏꯕ ꯍꯥꯏꯕ? ꯍꯥꯏ, ꯅꯪꯒꯤꯁꯦ ꯑꯩꯉꯣꯟꯗ ꯁꯥꯟꯅꯕꯗꯤ ꯅꯠꯇꯦꯀꯣ?" ꯑꯂꯦꯛꯖꯦꯟꯗꯔꯅ ꯈꯨꯝꯃꯤ, "ꯏꯍꯦ, ꯅꯍꯥꯛꯅ ꯌꯥꯝꯅ ꯊꯥꯖꯗ꯭ꯔꯒꯗꯤ ꯅꯍꯥꯛꯀꯤ ꯃꯥꯡꯒꯣꯟ ꯑꯁꯤꯗ ꯊꯦꯠꯂꯤꯕ ꯃꯅꯝ ꯅꯨꯡꯁꯤꯔꯕ ꯙꯨꯞ ꯑꯃꯈꯛ ꯆꯨꯈꯠꯂꯛꯎ, ꯑꯗꯨꯒ ꯁꯒꯣꯜ ꯑꯁꯤꯒꯤ ꯃꯅꯥꯇꯣꯟ ꯃꯌꯥꯗ ꯊꯝꯃꯒ ꯅꯝꯍꯜꯂꯨ꯫ ꯃꯇꯝ ꯑꯗꯨꯗ ꯁꯒꯣꯜꯁꯦ ꯇꯨꯡꯂꯣꯝꯗ ꯈꯨꯗꯨꯞ 4-5 ꯍꯜꯂꯛꯀꯅꯤ꯫ ꯃꯤꯠꯀꯨꯞ ꯑꯗꯨꯗ ꯁꯅꯥ ꯅꯠꯇ꯭ꯔꯒ ꯂꯨꯄꯥ ꯐꯥꯏꯔꯛꯀꯅꯤ꯫ ꯂꯥꯏꯕꯛ ꯐꯔꯕꯗꯤ ꯁꯅꯥꯁꯨ ꯂꯨꯄꯥꯁꯨ ꯄꯨꯟꯅ ꯊꯣꯔꯛꯄ ꯌꯥꯏ꯫" ꯂꯧꯌꯥꯝ ꯆꯥꯕ ꯅꯨꯄꯥ ꯑꯗꯨꯅ ꯍꯥꯏꯔꯛꯂꯝꯃꯤ, "ꯃꯗꯨꯗꯤ ꯅꯪꯗꯤ ꯀꯗꯥꯏꯗꯒꯤ ꯂꯧꯔꯨꯔꯤꯕ ꯁꯒꯣꯜꯅꯣ?" "ꯁꯨꯝꯗꯧꯕꯅꯤ꯫ ꯅꯣꯡꯃ ꯑꯩꯒꯤ ꯃꯪꯂꯥꯟꯗ ꯃꯁꯛ ꯈꯪꯗꯕ ꯃꯤꯑꯣꯏ ꯑꯃꯈꯛꯅ ꯑꯋꯥꯡ ꯅꯣꯡꯄꯣꯛ ꯄꯥꯡꯅ ꯑꯁꯨꯝ ꯆꯠꯄꯗ ꯁꯒꯣꯜ ꯑꯃ ꯊꯦꯡꯅꯒꯅꯤ ꯍꯥꯏꯗꯨꯅ ꯇꯥꯛꯄꯤꯔꯝꯃꯤ꯫ ꯃꯗꯨꯗ ꯑꯩꯅ ꯌꯦꯡꯂꯨꯕꯗꯁꯨ ꯁꯒꯣꯜ ꯑꯁꯦ ꯊꯦꯡꯅꯔꯛꯄꯅꯤ꯫ ꯑꯗꯨꯒ ꯑꯩꯅ ꯍꯥꯏꯈ꯭ꯔꯤꯕ ꯑꯗꯨꯃꯛ ꯇꯧꯕꯗ ꯁꯅꯥ ꯅꯠꯇ꯭ꯔꯒ ꯂꯨꯄꯥꯁꯨ ꯐꯥꯏꯔꯤꯕꯅꯤꯗꯣ꯫ ꯑꯩꯁꯨ ꯃꯇꯝ ꯀꯌꯥ ꯁꯅꯥ ꯂꯨꯄꯥꯁꯤꯡꯗꯨꯅ ꯅꯨꯡꯉꯥꯏꯔꯝꯕꯅꯤ꯫ ꯑꯗꯨꯕꯨ ꯀꯅꯥꯗꯁꯨ ꯈꯪꯍꯟꯕ ꯌꯥꯗꯕꯅꯤꯅ ꯂꯣꯠꯅ ꯊꯨꯞꯅ ꯇꯧꯔꯛꯄꯁꯦ ꯑꯁꯨꯛꯀꯤ ꯃꯇꯤꯛ ꯋꯥꯈ꯭ꯔꯦ꯫ ꯍꯧꯖꯤꯛꯇꯤ ꯁꯒꯣꯜꯁꯦ ꯁꯦꯟꯅꯗꯨꯅ ꯊꯝꯕꯁꯨ ꯉꯝꯗ꯭ꯔꯦ꯫ ꯑꯗꯨꯅ ꯅꯍꯥꯛꯀꯤ ꯅꯅꯥꯛꯇ ꯂꯩꯔꯕꯗꯤ ꯀꯅꯥꯅꯁꯨ ꯀꯔꯤꯁꯨ ꯍꯥꯏꯔꯔꯣꯏ ꯈꯟꯗꯨꯅ ꯄꯨꯔꯛꯄꯅꯤ꯫" ꯍꯟꯗꯛꯇꯤ ꯃꯍꯥꯛꯀꯤ ꯋꯥ ꯑꯁꯤ ꯇꯥꯕꯗ ꯂꯧꯌꯥꯝ ꯁꯥꯕ ꯅꯨꯄꯥ ꯑꯁꯤ ꯃꯕꯨꯛꯅꯤꯡ ꯑꯣꯟꯕ ꯍꯧꯔꯛꯂꯦ꯫ ꯃꯔꯝ ꯑꯗꯨꯅ ꯁꯒꯣꯜ ꯑꯗꯨ ꯄꯥꯝꯕꯒꯤ ꯋꯥꯇꯥ ꯑꯃ ꯍꯥꯏꯔꯛꯂꯝꯃꯤ꯫ "ꯅꯍꯥꯛꯀꯤ ꯋꯥꯁꯦ ꯑꯩ ꯊꯥꯖꯕꯗꯤ ꯉꯝꯗꯦ꯫ ꯅꯍꯥꯛꯅ ꯑꯩꯕꯨ ꯑꯄꯪꯕ ꯁꯤꯒꯦ ꯈꯟꯕꯁꯨ ꯃꯥꯜꯂꯦ꯫ ꯍꯥꯏ, ꯑꯂꯦꯛꯖꯦꯟꯗꯔ, ꯇꯧꯅꯨ, ꯇꯧꯅꯨ꯫ ꯑꯗꯨꯒꯨꯝꯕꯗꯣ ꯇꯧꯒꯅꯨ꯫ ꯑꯩꯁꯦ ꯂꯧꯌꯥꯝ ꯁꯥꯕ ꯃꯤꯁꯛꯅꯤꯅꯦ, ꯇꯧꯒꯦꯇ ꯉꯝꯕ ꯃꯤꯅꯤꯅꯦ꯫" ꯑꯗꯨꯕꯨ ꯃꯇꯥꯠ ꯈꯪꯕ ꯃꯤꯅꯤ ꯑꯂꯦꯛꯖꯦꯟꯗꯔ꯫ ꯍꯨꯠ ꯂꯩꯊꯣꯛꯇꯨꯅ ꯆꯠꯅꯅꯕ ꯍꯣꯠꯅꯩ꯫ ꯑꯗꯨꯒ ꯀꯣꯆꯤ ꯊꯥꯡꯕ ꯋꯥ ꯑꯃꯁꯨ ꯇꯞꯂꯞꯅ ꯍꯥꯏꯔꯛꯈꯤ꯫ "ꯑꯗꯨꯒ ꯁꯒꯣꯜ ꯑꯁꯤꯒꯤ ꯑꯅꯤꯁꯨꯕ ꯃꯄꯨ ꯑꯣꯏꯒꯗꯧꯔꯤꯕ ꯑꯗꯨꯗꯤ ꯍꯦꯟꯅ ꯃꯔꯥꯏꯕꯛ ꯐꯕ, ꯃꯤꯅ ꯃꯤꯁꯧ ꯆꯪꯗꯕ ꯑꯃ ꯑꯣꯏꯒꯅꯤ ꯍꯥꯏꯅꯁꯨ ꯃꯪꯇꯥꯛ ꯑꯗꯨꯗ ꯍꯥꯏꯔꯝꯕꯅꯤ꯫ ꯑꯗꯨꯒꯤꯁꯨ ꯈꯜꯂꯒ ꯅꯍꯥꯛꯀꯤ ꯅꯐꯝꯗ ꯁꯒꯣꯜꯁꯦ ꯄꯨꯔꯛꯄꯅꯤ꯫ ꯑꯗꯨꯕꯨ ꯐꯔꯦ, ꯅꯍꯥꯛꯅ ꯄꯥꯝꯗ꯭ꯔꯦ ꯍꯥꯏꯔꯕꯅꯤꯅ ꯍꯟꯈ꯭ꯔꯒꯦ꯫" ꯑꯁꯤ ꯍꯥꯏꯗꯨꯅ ꯆꯠꯁꯤꯟꯅꯒꯦ ꯇꯧꯏ꯫ ꯑꯗꯨꯕꯨ ꯂꯧꯌꯥꯝ ꯁꯥꯕ ꯅꯨꯄꯥ ꯑꯗꯨ ꯄꯟꯊꯗ꯭ꯔꯦ ꯍꯟꯗꯛꯇꯤ꯫ ꯑꯂꯦꯛꯖꯦꯟꯗꯔꯕꯨ ꯈꯥꯝꯗꯨꯅ ꯁꯒꯣꯜ ꯑꯗꯨꯒꯤ ꯃꯇꯤꯛ ꯃꯌꯥꯏ ꯑꯗꯨ ꯎꯠꯂꯨ ꯍꯥꯏꯗꯨꯅ ꯇꯧꯍꯟꯕ ꯃꯇꯝꯗ, ꯑꯂꯦꯛꯖꯦꯟꯗꯔꯅ ꯌꯥꯝꯅ ꯍꯩꯅ ꯁꯤꯡꯅ ꯙꯨꯞ ꯑꯃ ꯑꯅꯤ ꯆꯝꯈꯠꯂꯝꯃꯤ꯫ ꯃꯍꯥꯛꯅ ꯍꯥꯏꯈ꯭ꯔꯤꯕ ꯑꯗꯨꯃꯛ ꯇꯧꯕꯗ, ꯁꯒꯣꯜ ꯑꯗꯨꯒꯤ ꯃꯅꯤꯡꯗꯒꯤ ꯃꯍꯥꯛꯅ ꯍꯥꯟꯅꯅ ꯁꯦꯝ ꯁꯥꯗꯨꯅ ꯂꯁꯤꯡꯅ ꯅꯞꯁꯤꯟꯗꯨꯅ ꯄꯨꯔꯛꯈꯤꯕ ꯁꯅꯥ ꯂꯨꯄꯥ ꯑꯗꯨ ꯂꯧꯊꯣꯛꯇꯨꯅ ꯃꯈꯥꯗ ꯇꯥꯍꯜꯂꯝꯃꯤ꯫ ꯃꯗꯨ ꯎꯕꯗ ꯂꯧꯌꯥꯝ ꯁꯥꯕ ꯅꯨꯄꯥ ꯑꯗꯨꯗꯤ ꯃꯌꯥ ꯀꯥꯕ ꯃꯈꯩ ꯋꯥ ꯑꯃꯠꯇ ꯉꯥꯡꯗꯅ ꯌꯦꯡꯗꯨꯅ ꯂꯩꯈ꯭ꯔꯦ꯫ ꯃꯇꯝ ꯑꯗꯨꯗ ꯁꯒꯣꯜ ꯑꯗꯨꯒꯤ ꯃꯃꯜ ꯍꯪꯂꯛꯂꯦ꯫ ꯑꯂꯦꯛꯖꯦꯟꯗꯔ ꯁꯦꯜꯒꯤ ꯃꯍꯨꯠꯇ ꯆꯦꯡ ꯕꯣꯔꯥ 50 ꯍꯥꯏꯗꯨꯅ ꯆꯦꯡ ꯕꯣꯔꯥ 50 ꯑꯗꯨ ꯁꯟꯒꯥꯔꯤ ꯇꯧꯗꯨꯅ ꯄꯨꯗꯨꯅ ꯆꯠꯈ꯭ꯔꯦ꯫ ꯑꯗꯨꯒ ꯂꯧꯌꯥꯝ ꯁꯥꯕ ꯃꯤꯑꯣꯏ ꯑꯁꯤꯅ ꯁꯒꯣꯜ ꯑꯁꯤꯒ ꯂꯦꯞꯇꯨꯅ ꯂꯩꯍꯧꯔꯝꯃꯤ꯫ ꯑꯂꯦꯛꯖꯦꯟꯗꯔ ꯂꯩꯀꯥꯏ ꯁꯤꯟꯕ ꯊꯨꯡꯅ ꯆꯠꯇꯨꯅ ꯆꯦꯡ ꯕꯣꯔꯥ ꯑꯃꯃꯝ ꯌꯦꯟꯊꯣꯛꯂꯝꯃꯤ꯫ ꯃꯇꯝ ꯑꯗꯨꯗ ꯃꯍꯥꯛꯀꯤ ꯅꯨꯄꯤ ꯐ꯭ꯂꯣꯔꯦꯟꯇꯤꯅꯥꯅꯗꯤ ꯃꯄꯨꯔꯣꯏꯕ ꯑꯁꯤꯅ ꯇꯧꯔꯤꯕ ꯑꯁꯤ ꯀꯔꯤꯒꯨꯝꯕ ꯑꯃꯗꯤ ꯊꯣꯛꯂꯒꯅꯤ ꯈꯪꯕꯅ ꯃꯊ꯭ꯋꯥꯏ ꯋꯥꯖꯔꯝꯃꯤ꯫ ꯃꯇꯨꯡꯗ ꯑꯂꯦꯛꯖꯦꯟꯗꯔꯅ ꯑꯁꯦꯡꯕ ꯃꯔꯝ ꯑꯗꯨꯃꯛꯇꯤ ꯍꯥꯏꯗꯅ ꯃꯇꯝ ꯈꯔ ꯂꯪꯐꯩꯗ ꯆꯠꯂꯨꯒꯦ ꯍꯥꯏꯗꯨꯅ ꯆꯠꯈ꯭ꯔꯦ꯫ ꯑꯃꯔꯣꯝꯗ ꯂꯧꯌꯥꯝ ꯁꯥꯕ ꯃꯤꯑꯣꯏ ꯑꯁꯤꯅ ꯁꯒꯣꯜ ꯑꯗꯨꯕꯨ ꯏꯔꯨꯖꯕꯤꯗꯨꯅ ꯑꯂꯦꯛꯖꯦꯟꯗꯔꯅ ꯍꯥꯏꯔꯝꯕꯒꯤ ꯃꯇꯨꯡ ꯏꯟꯅ ꯃꯅꯝ ꯅꯨꯡꯁꯤꯔꯕ ꯙꯨꯞ ꯑꯃ ꯂꯧꯊꯣꯛꯇꯨꯅ ꯃꯩꯈꯦꯠ ꯆꯝꯈꯠꯇꯨꯅ ꯃꯅꯝ ꯑꯗꯨ ꯁꯒꯣꯜ ꯑꯗꯨꯗ ꯅꯝꯍꯜꯂꯝꯃꯤ꯫ ꯍꯥꯏꯔꯝꯕꯒꯤ ꯃꯇꯨꯡ ꯏꯟꯅ ꯁꯒꯣꯜ ꯑꯗꯨꯅ ꯃꯅꯝ ꯑꯗꯨ ꯅꯝꯕꯗ ꯍꯩꯅꯗ꯭ꯔꯗꯨꯅ ꯈꯨꯗꯨꯞ ꯃꯔꯤ ꯃꯉꯥ ꯃꯅꯤꯡꯗ ꯍꯜꯂꯝꯃꯤ꯫ ꯃꯇꯝ ꯑꯗꯨꯗ ꯅꯨꯄꯥ ꯑꯁꯤꯅ ꯃꯅꯤꯡꯂꯣꯝꯗ ꯆꯠꯇꯨꯅ ꯌꯦꯡꯂꯕꯁꯨ ꯁꯅꯥ ꯂꯨꯄꯥ ꯀꯔꯤꯁꯨ ꯇꯥꯔꯛꯇ꯭ꯔꯦ꯫ ꯍꯟꯖꯤꯟ ꯍꯟꯖꯤꯟ ꯇꯧꯔꯕꯁꯨ ꯁꯅꯥ ꯂꯨꯄꯥ ꯇꯥꯃꯜꯂꯛꯇ꯭ꯔꯕ ꯑꯗꯨꯗ ꯁꯥꯎꯅꯤꯡꯂꯛꯄ ꯐꯥꯎꯔꯛꯂꯦ꯫ ꯑꯗꯨꯒ ꯁꯒꯣꯜ ꯑꯗꯨꯗꯤ ꯙꯨꯞꯀꯤ ꯃꯩꯈꯨ ꯃꯅꯝ ꯑꯗꯨꯗ ꯃꯁꯥ ꯑꯗꯨ ꯅꯨꯡꯉꯥꯏꯇꯕ ꯍꯧꯔꯛꯂꯦ꯫ ꯁꯅꯥ ꯂꯨꯄꯥ ꯐꯥꯏꯔꯛꯃꯟꯗꯦ ꯈꯟꯗꯨꯅ ꯅꯨꯄꯥ ꯑꯁꯤꯅ ꯁꯒꯣꯜ ꯑꯗꯨꯒꯤ ꯃꯃꯩꯗꯨ ꯍꯥꯏꯒꯠꯇꯨꯅ ꯌꯦꯡꯂꯨꯕꯗꯗꯤ ꯃꯕꯨꯛ ꯅꯨꯡꯉꯥꯏꯇ꯭ꯔꯕ ꯁꯒꯣꯜ ꯑꯗꯨꯒꯤ ꯑꯃꯥꯡꯕ ꯑꯗꯨ ꯂꯧꯌꯥꯝ ꯆꯥꯕ ꯅꯨꯄꯥ ꯑꯁꯤꯒꯤ ꯃꯃꯥꯏꯗ ꯀꯥꯝꯊꯣꯔꯛꯄꯗꯒꯤ ꯄꯨꯝꯇꯩ ꯇꯩꯔꯦ꯫ ꯃꯇꯝ ꯑꯁꯤꯗ ꯃꯍꯥꯛꯄꯨ ꯑꯂꯦꯛꯖꯦꯟꯗꯔꯅ ꯑꯄꯪꯕ ꯁꯤꯔꯝꯂꯦ ꯍꯥꯏꯕꯁꯤ ꯈꯪꯂꯛꯂꯝꯃꯤ꯫ ꯃꯩ ꯍꯧꯕ ꯃꯈꯩ ꯁꯥꯎꯔꯗꯨꯅ ꯃꯍꯥꯛꯅ ꯁꯦꯜ ꯄꯤꯗꯨꯅ ꯅꯦꯛꯇꯨꯅ ꯊꯝꯕ ꯃꯤꯑꯣꯏ ꯀꯌꯥ ꯑꯂꯦꯛꯖꯦꯟꯗꯔꯕꯨ ꯐꯥꯅꯅꯕ ꯊꯤꯍꯜꯂꯝꯃꯤ꯫ ꯑꯗꯨꯕꯨ ꯑꯂꯦꯛꯖꯦꯟꯗꯔꯗꯤ ꯃꯐꯝ ꯀꯩꯗꯁꯨ ꯊꯤꯕ ꯐꯪꯗ꯭ꯔꯦ꯫ ꯐꯅ ꯑꯣꯏꯗꯨꯅꯁꯨ ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯅꯔꯤꯕꯅꯤ꯫ ꯑꯂꯦꯛꯖꯦꯟꯗꯔꯅ ꯃꯤꯔꯝꯗ ꯂꯣꯠꯇꯨꯅ ꯂꯩꯔꯝꯕ ꯑꯗꯨ ꯂꯧꯌꯥꯝ ꯆꯥꯕ ꯅꯨꯄꯥ ꯑꯁꯤꯒꯤ ꯃꯤꯑꯣꯏꯁꯤꯡ ꯑꯗꯨꯅ ꯐꯥꯗꯨꯅ ꯄꯨꯔꯛꯂꯝꯃꯤ꯫ ꯃꯇꯝ ꯑꯁꯤꯗ ꯐ꯭ꯂꯣꯔꯦꯟꯇꯤꯅꯥꯅ ꯀꯝꯗꯧꯅ ꯃꯍꯥꯛꯀꯤ ꯃꯄꯨꯔꯣꯏꯕ ꯑꯁꯤ ꯂꯧꯌꯥꯝ ꯆꯥꯕ ꯅꯨꯄꯥ ꯑꯁꯤꯒꯤ ꯃꯐꯝꯗꯒꯤ ꯀꯟꯒꯅꯤ ꯈꯟꯕꯗ ꯃꯊ꯭ꯋꯥꯏ ꯑꯗꯨꯛꯀꯤ ꯃꯇꯤꯛ ꯋꯥꯖꯔꯝꯃꯤ꯫ ꯑꯂꯦꯛꯖꯦꯟꯗꯔꯕꯨ ꯂꯧꯌꯥꯝ ꯆꯥꯕ ꯅꯨꯄꯥ ꯑꯗꯨꯅ ꯑꯋꯥꯕ ꯆꯩꯔꯥꯛ ꯑꯃ ꯄꯤꯔꯒꯦ ꯈꯜꯂꯗꯨꯅ ꯅꯤꯡꯊꯝꯊꯥ ꯆꯪꯂꯛꯄ ꯃꯇꯝ ꯑꯁꯤꯗ ꯃꯐꯤ ꯃꯔꯣꯜ ꯑꯅꯤ ꯁꯨꯅ ꯂꯤꯠꯍꯟꯗꯅ ꯁꯔꯪ ꯑꯃꯗ ꯁꯣꯖꯥꯎ ꯂꯣꯟꯗꯨꯅ ꯊꯝꯂꯝꯃꯤ꯫ ꯑꯂꯦꯛꯖꯦꯟꯗꯔ ꯎꯄꯥꯏ ꯂꯩꯇꯦ, ꯁꯔꯪ ꯑꯗꯨꯗ ꯑꯍꯤꯡ ꯑꯗꯨꯃ ꯀꯝꯗꯧꯅ ꯂꯦꯟꯒꯅꯤ ꯍꯥꯏꯅ ꯈꯜꯂꯝꯃꯤ꯫ ꯃꯍꯥꯛꯀꯤ ꯁꯝꯇꯨꯒꯤ ꯐꯨꯔꯤꯠ ꯑꯗꯨ ꯅꯠꯇꯅ ꯃꯍꯥꯛꯀꯤ ꯃꯁꯥꯗ ꯑꯊꯥꯕ ꯐꯤ ꯑꯃꯠꯇ ꯊꯣꯡꯂꯝꯗꯦ꯫ ꯅꯨꯃꯤꯠ ꯑꯁꯤꯒꯤ ꯅꯨꯃꯤꯗꯥꯡ ꯑꯣꯏꯔꯛꯄ ꯃꯇꯝꯗ ꯑꯂꯦꯛꯖꯦꯟꯗꯔ ꯑꯗꯨꯛꯀꯤ ꯃꯇꯤꯛ ꯏꯪꯕ ꯍꯦꯟꯖꯤꯜꯂꯛꯂꯝꯃꯤ꯫ ꯂꯧꯌꯥꯝ ꯆꯥꯕ ꯅꯨꯄꯥ ꯑꯗꯨꯗꯤ ꯑꯂꯦꯛꯖꯦꯟꯗꯔꯕꯨ ꯏꯪꯕꯅ ꯍꯦꯟꯃꯟꯈꯤꯗꯨꯅ ꯆꯤꯡꯁꯤꯜꯂꯒ ꯁꯤꯔꯁꯅꯨ ꯍꯥꯏꯅ ꯈꯟꯈꯤꯗꯨꯅ ꯅꯨꯡꯉꯥꯏꯅ ꯃꯍꯥꯛꯀꯤ ꯀꯥ ꯑꯗꯨꯗ ꯇꯨꯝꯊꯈ꯭ꯔꯦ꯫ ꯑꯂꯦꯛꯖꯦꯟꯗꯔ ꯃꯁꯥ ꯑꯗꯨ ꯊꯛ ꯊꯛ ꯅꯤꯛꯄ ꯍꯧꯔꯛꯈꯤ꯫ ꯁꯔꯪ ꯑꯗꯨ ꯑꯏꯪꯕ ꯅꯨꯡꯁꯤꯠꯅ ꯂꯤꯔꯤ ꯂꯤꯔꯤ ꯁꯤꯠꯆꯤꯜꯂꯛꯄ ꯃꯇꯝꯗ ꯁꯝꯇꯨꯒꯤ ꯐꯨꯔꯤꯠ ꯑꯗꯨꯅ ꯐꯥꯎꯕ ꯃꯉꯣꯟꯗ ꯀꯥꯟꯅꯕ ꯄꯤꯗ꯭ꯔꯦ꯫ ꯏꯪꯕ ꯍꯦꯟꯃꯟꯈꯤꯕꯅ ꯑꯍꯤꯡ ꯑꯁꯤ ꯂꯣꯏꯔꯛꯄ ꯃꯇꯝꯗ ꯃꯍꯥꯛ ꯃꯊ꯭ꯋꯥꯏ ꯃꯥꯡꯂꯒꯅꯤ ꯍꯥꯏꯕ ꯈꯪꯖꯔꯝꯃꯤ꯫ ꯃꯔꯝ ꯑꯗꯨꯅ ꯁꯤꯔꯕꯁꯨ ꯆꯪꯂꯕꯁꯨ ꯎꯄꯥꯏ ꯑꯃꯠꯇꯗꯤ ꯌꯦꯡꯂꯒꯦ ꯍꯥꯏꯅ ꯈꯟꯗꯨꯅ ꯋꯥꯈꯜ ꯀꯌꯥ ꯀꯌꯥ ꯈꯟꯕ ꯍꯧꯔꯛꯈꯤ꯫ ꯁꯔꯪ ꯃꯅꯨꯡ ꯑꯗꯨꯗ ꯀꯔꯤ ꯇꯧꯕ ꯌꯥꯏ ꯍꯥꯏꯗꯨꯅ ꯍꯪꯒꯠ ꯍꯟꯗꯥ ꯑꯁꯨꯝ ꯆꯠꯄ ꯃꯇꯝꯗ ꯃꯍꯥꯛꯀꯤ ꯍꯛꯆꯥꯡ ꯑꯗꯨ ꯂꯨꯝꯕꯨ ꯂꯨꯝꯕꯨ ꯁꯥꯕ ꯍꯧꯔꯛꯂꯝꯃꯤ꯫ ꯃꯇꯝ ꯑꯗꯨꯗ ꯑꯂꯦꯛꯖꯦꯟꯗꯔ ꯃꯍꯥꯛꯅ ꯁꯔꯪ ꯃꯅꯨꯡ ꯑꯗꯨꯗ ꯇꯧꯕ ꯌꯥꯕ ꯑꯁꯤ ꯍꯪꯒꯠ ꯍꯟꯗꯥ ꯂꯦꯞꯇꯅ ꯆꯠꯇꯨꯅ ꯑꯏꯪꯕ ꯈꯥꯡꯕ ꯑꯁꯤꯅ ꯈ꯭ꯋꯥꯏꯗꯒꯤ ꯁꯥꯐꯔꯒꯅꯤ ꯍꯥꯏꯅ ꯈꯜꯂꯝꯃꯤ꯫ ꯃꯗꯨꯅ ꯃꯔꯝ ꯑꯣꯏꯔꯒ ꯁꯔꯪ ꯃꯅꯨꯡ ꯑꯗꯨꯗ ꯍꯪꯒꯠ ꯍꯟꯗꯥ ꯆꯠꯄꯗꯒꯤ ꯍꯦꯟꯗꯣꯔꯛꯇꯅ ꯆꯦꯟꯕ ꯐꯥꯎꯕ ꯌꯥꯎꯔꯝꯃꯤ꯫ ꯏꯪꯕꯅ ꯂꯣꯏꯔꯝꯂꯕ ꯃꯍꯥꯛꯀꯤ ꯍꯛꯆꯥꯡ ꯑꯗꯨ ꯍꯧꯖꯤꯛꯇꯤ ꯁꯥꯒꯠꯂꯛꯂꯦ, ꯍꯨꯃꯥꯡ ꯆꯦꯟꯊꯔꯛꯄ ꯍꯧꯔꯛꯂꯝꯃꯤ꯫ ꯃꯇꯥ ꯑꯃꯒꯨꯝꯅ ꯑꯂꯦꯛꯖꯦꯟꯗꯔ ꯍꯦꯟꯅ ꯑꯗꯨꯝ ꯅꯨꯡꯉꯥꯏꯔꯗꯨꯅ ꯑꯍꯤꯡ ꯑꯗꯨꯃ ꯍꯪꯒꯠ ꯍꯟꯗꯥ ꯆꯦꯟꯕ ꯁꯥꯟꯅꯗꯨꯅ ꯑꯏꯪꯕ ꯑꯗꯨ ꯈꯥꯡꯂꯝꯃꯤ꯫ ꯃꯊꯪꯒꯤ ꯅꯨꯃꯤꯠ ꯅꯣꯡ ꯉꯥꯜꯂꯛꯄ ꯃꯇꯝꯗꯗꯤ ꯂꯧꯌꯥꯝ ꯆꯥꯕ ꯅꯨꯄꯥ ꯑꯗꯨꯅ ꯑꯊꯥꯕ ꯀꯝꯕꯣꯔ ꯑꯃ ꯏꯟꯗꯨꯅ ꯑꯂꯦꯛꯖꯦꯟꯗꯔꯕꯨ ꯁꯤꯔꯝꯂꯅꯤ ꯍꯥꯏꯗꯨꯅ ꯌꯦꯡꯕ ꯆꯪꯂꯛꯄ ꯃꯇꯝꯗꯗꯤ ꯑꯂꯦꯛꯖꯦꯟꯗꯔꯗꯤ ꯍꯨꯃꯥꯡ ꯑꯣꯔꯣ ꯑꯣꯔꯣ ꯇꯥꯔꯗꯨꯅ ꯐꯝꯗꯨꯅ ꯂꯩꯔꯝꯕ ꯑꯗꯨꯗ ꯉꯛꯄꯅ ꯂꯣꯏꯈ꯭ꯔꯦ꯫ ꯆꯪꯁꯤꯜꯂꯒ ꯑꯂꯦꯛꯖꯦꯟꯗꯔꯒꯤ ꯍꯨꯃꯥꯡ ꯑꯗꯨ ꯃꯈꯨꯠꯅ ꯁꯣꯛꯇꯨꯅ ꯑꯁꯦꯡꯕꯃꯛꯀꯤ ꯍꯨꯃꯥꯡꯂ ꯍꯥꯏꯅ ꯌꯦꯡꯉꯤ꯫ ꯂꯧꯌꯥꯝ ꯆꯥꯕ ꯅꯨꯄꯥ ꯑꯗꯨꯅ ꯍꯥꯏꯔꯝꯃꯤ, "ꯏ, ꯅꯍꯥꯛꯇꯤ ꯀꯝꯗꯧꯅ ꯍꯨꯃꯥꯡ ꯑꯁꯤ ꯇꯥꯔꯤꯕ?" ꯑꯂꯦꯛꯖꯦꯟꯗꯔꯅ ꯈꯨꯝꯃꯤ, "ꯅꯍꯥꯛꯀꯤ ꯅꯁꯥꯒꯤ ꯅꯗꯥꯎ ꯂꯩꯖꯗꯗꯨꯅ ꯁꯒꯣꯜ ꯑꯗꯨꯅ ꯁꯅꯥ ꯂꯨꯄꯥ ꯐꯥꯏꯔꯛꯇꯕ ꯑꯗꯨꯗ ꯑꯩꯕꯨ ꯂꯥꯟꯅ ꯂꯧꯕ ꯑꯃꯗꯤ ꯊꯥꯖꯕꯤꯗꯕ ꯑꯗꯨꯝꯍꯥꯏꯅ ꯍꯧꯖꯤꯛꯁꯨ ꯑꯩꯅ ꯀꯝꯗꯧꯅ ꯅꯤꯡꯊꯝꯊꯥꯒꯤ ꯏꯪꯈ꯭ꯔꯕ ꯑꯍꯤꯡ ꯑꯁꯤꯗ ꯍꯨꯃꯥꯡ ꯇꯥꯔꯤꯕꯅꯣ ꯍꯥꯏꯕꯁꯤ ꯊꯥꯖꯔꯣꯏꯗꯧꯔꯤꯕꯔꯥ?" "ꯍꯥꯏ, ꯊꯥꯖꯕ ꯊꯥꯖꯗꯕ ꯍꯥꯏꯕꯗꯨꯗꯤ ꯀꯣꯟꯅꯒꯤ ꯋꯥꯅꯤ꯫ ꯍꯥꯏꯌꯨ, ꯃꯇꯧ ꯀꯔꯝꯅꯅꯣ ꯅꯍꯥꯛꯀꯤ ꯍꯨꯃꯥꯡ ꯃꯌꯥꯝ ꯑꯁꯤꯅ ꯑꯌꯨꯛ ꯑꯉꯟꯕꯁꯤꯗ ꯀꯥꯂꯦꯟ ꯊꯥꯗ ꯊꯣꯛꯄꯒꯨꯝꯅ ꯊꯣꯛꯂꯤꯕꯁꯦ?" ꯑꯂꯦꯛꯖꯦꯟꯗꯔꯅ ꯈꯨꯝꯃꯤ, "ꯌꯦꯡꯕꯤꯌꯨ, ꯑꯩꯍꯥꯛꯅ ꯂꯤꯠꯂꯤꯕ ꯁꯝꯇꯨꯒꯤ ꯐꯨꯔꯤꯠ ꯑꯁꯤ ꯑꯆꯝꯕ ꯃꯥꯜꯂꯨꯔꯕ꯭ꯔꯥ?" ꯂꯧꯌꯥꯝ ꯆꯥꯕ ꯅꯨꯄꯥ ꯑꯗꯨꯅ ꯍꯥꯏꯔꯛꯂꯝꯃꯤ, "ꯅꯍꯥꯛꯀꯤ ꯐꯨꯔꯤꯠ ꯑꯗꯨꯗꯤ ꯃꯤꯄꯨꯝ ꯑꯌꯥꯝꯕꯅ ꯂꯤꯠꯅꯕ ꯐꯨꯔꯤꯠꯅꯤ꯫ ꯅꯍꯥꯛꯀꯤꯁꯤꯅ ꯀꯔꯤ ꯑꯍꯦꯟꯕ ꯒꯨꯟ ꯌꯥꯎꯕꯅꯣ?" ꯑꯂꯦꯛꯖꯦꯟꯗꯔꯅ ꯈꯨꯝꯃꯤ, "ꯑꯗꯨꯒꯤ ꯍꯥꯏꯔꯨꯔꯕꯗꯤ ꯑꯇꯩ ꯐꯤꯔꯣꯜꯗꯕꯨ ꯌꯥꯎꯒꯅꯤ ꯊꯥꯖꯗꯦ꯫ ꯃꯁꯤꯁꯨ ꯑꯩꯒꯤ ꯃꯪꯇꯥꯛ ꯑꯃꯗ ꯊꯦꯡꯅꯔꯛꯈꯤꯕ ꯐꯨꯔꯤꯠꯅꯤ꯫ ꯑꯆꯝꯕ ꯅꯠꯇꯦ꯫ ꯏꯪꯈ꯭ꯔꯕ ꯅꯤꯡꯊꯝꯊꯥꯒꯤ ꯃꯇꯝꯗ ꯐꯨꯔꯤꯠ ꯑꯁꯤ ꯂꯤꯠꯂꯕꯗꯤ ꯑꯏꯪꯕ ꯍꯥꯏꯕꯗꯣ ꯑꯃꯠꯇ ꯂꯩꯔꯔꯣꯏ꯫ ꯐꯨꯔꯤꯠ ꯑꯁꯤꯁꯨ ꯃꯪꯇꯥꯛ ꯑꯗꯨꯗ ꯍꯥꯏꯔꯝꯕꯗ ꯆꯤꯡꯂꯥꯏꯒꯤ ꯃꯇꯨꯅ ꯂꯣꯜꯂꯒ ꯁꯦꯝꯂꯛꯄ ꯐꯨꯔꯤꯠꯅꯤ ꯍꯥꯏꯔꯝꯃꯤ꯫ ꯑꯗꯨꯅ ꯐꯨꯔꯤꯠ ꯑꯁꯤꯒꯤ ꯃꯃꯤꯡꯁꯨ ꯆꯤꯡꯂꯥꯏ ꯐꯨꯔꯤꯠ ꯍꯥꯏꯅ ꯈꯪꯅꯩꯗꯣ꯫" "ꯐꯔꯦ, ꯐꯔꯦ꯫ ꯑꯗꯨꯗꯤ ꯅꯍꯥꯛꯀꯤ ꯐꯨꯔꯤꯠꯇꯣ ꯑꯩꯉꯣꯟꯗ ꯄꯤꯔꯣ꯫ ꯑꯗꯨꯒ ꯃꯟꯇꯤꯛꯅꯕ ꯌꯥꯕ ꯄꯣꯠꯁꯛ ꯑꯃ ꯑꯩꯍꯥꯛꯅ ꯅꯉꯣꯟꯗ ꯄꯤꯔꯒꯦ꯫" ꯑꯂꯦꯛꯖꯦꯟꯗꯔꯅ ꯈꯨꯝꯃꯤ, "ꯑꯩ ꯅꯉꯣꯟꯗꯒꯤ ꯀꯔꯤꯁꯨ ꯄꯥꯝꯗ꯭ꯔꯦ꯫ ꯀꯔꯤꯒꯨꯝꯕ ꯅꯉꯣꯟꯗ ꯃꯟꯇꯤꯛꯅꯕ ꯌꯥꯕ ꯄꯣꯠꯁꯛ ꯂꯧꯔꯨꯔꯕꯗꯤ, ꯅꯍꯥꯛꯅ ꯀꯣꯟꯅ ꯑꯃꯨꯛ ꯑꯩꯉꯣꯟꯗ ꯉꯁꯤ ꯕꯗꯅꯥꯝ ꯁꯤꯔꯤꯕ ꯑꯁꯨꯃꯥꯏꯅ ꯁꯤꯕꯤꯔꯛꯄ ꯌꯥꯏ꯫ ꯑꯗꯨꯅ ꯑꯩ ꯅꯉꯣꯟꯗꯒꯤ ꯀꯔꯤꯁꯨ ꯂꯧꯔꯣꯏ꯫" "ꯑꯣ, ꯑꯗꯨ ꯑꯣꯏꯔꯒꯅ ꯅꯍꯥꯛꯀꯤ ꯅꯔꯥꯜꯗꯣ ꯑꯩ ꯉꯥꯛꯄꯤꯔꯒꯦ꯫ ꯅꯍꯥꯛ ꯅꯍꯥꯛꯀꯤ ꯌꯨꯝꯗ ꯍꯟꯖꯈ꯭ꯔꯣ꯫ ꯑꯩꯅ ꯅꯍꯥꯛꯄꯨ ꯊꯥꯗꯣꯛꯂꯕꯅꯤ꯫" ꯃꯇꯧ ꯑꯁꯨꯝꯅ ꯁꯝꯇꯨꯒꯤ ꯐꯨꯔꯤꯠ ꯑꯗꯨ ꯂꯧꯌꯥꯝ ꯆꯥꯕ ꯅꯨꯄꯥ ꯑꯗꯨꯗ ꯄꯤꯔꯝꯂꯕ ꯃꯇꯨꯡ, ꯑꯂꯦꯛꯖꯦꯟꯗꯔ ꯃꯌꯨꯝꯗ ꯍꯜꯂꯛꯂꯦ꯫ ꯊꯣꯛꯈꯤꯕ ꯋꯥꯔꯤ ꯄꯨꯝꯅꯃꯛ ꯃꯍꯥꯛꯀꯤ ꯅꯨꯄꯤꯗ ꯇꯝꯂꯝꯃꯤ꯫ ꯃꯍꯥꯛꯀꯤ ꯅꯨꯄꯤ ꯑꯗꯨꯅ ꯍꯟꯗꯛꯇꯤ ꯑꯂꯦꯛꯖꯦꯟꯗꯔꯕꯨ ꯃꯌꯥꯝꯒꯤ ꯃꯐꯝꯗꯒꯤ ꯀꯟꯕ ꯉꯝꯂꯔꯣꯏ, ꯃꯔꯝ ꯑꯗꯨꯅ ꯃꯐꯝ ꯀꯗꯥꯏꯗꯅꯣꯃ ꯆꯦꯟꯗꯨꯅ ꯂꯣꯠꯂꯨꯔꯁꯤ ꯍꯥꯏꯅ ꯍꯧꯗꯣꯛꯂꯝꯃꯤ꯫ ꯑꯗꯨꯕꯨ ꯑꯂꯦꯛꯖꯦꯟꯗꯔꯅ ꯇꯧꯔꯤꯕ ꯊꯕꯛ ꯑꯁꯤꯗꯤ ꯂꯧꯌꯥꯝ ꯆꯥꯕ ꯃꯤꯁꯛ ꯑꯗꯨ ꯑꯆꯧꯕ ꯄꯔꯥ ꯑꯃ ꯇꯝꯕꯤꯕꯅꯤ꯫ ꯑꯗꯨꯅ ꯃꯍꯥꯛ ꯀꯔꯤ ꯑꯋꯥꯐꯝꯗ ꯇꯥꯈꯤꯕꯒꯦ ꯌꯦꯡꯈꯤꯅꯤ ꯍꯥꯏꯗꯨꯅ ꯂꯣꯟꯅ ꯂꯧꯌꯥꯝ ꯆꯥꯕ ꯅꯨꯄꯥ ꯑꯗꯨꯒꯤ ꯃꯅꯥꯛꯇ ꯑꯃꯨꯛ ꯐꯨꯔꯤꯠ ꯑꯗꯨꯅ ꯀꯔꯤ ꯀꯝꯗꯧꯕꯒꯦ ꯍꯥꯏꯕ ꯌꯦꯡꯕ ꯂꯥꯛꯂꯝꯃꯤ꯫ ꯂꯧꯌꯥꯝ ꯆꯥꯕ ꯃꯤꯑꯣꯏ ꯑꯗꯨꯅ ꯁꯝꯇꯨꯒꯤ ꯐꯨꯔꯤꯠ ꯑꯗꯨ ꯃꯍꯥꯛꯀꯤ ꯂꯝꯗꯝ ꯇꯥꯝꯅ ꯂꯩꯈ꯭ꯔꯕ ꯃꯆꯤꯟ ꯃꯅꯥꯎꯁꯤꯡꯗ ꯎꯠꯇꯨꯅ ꯂꯦꯟꯅꯅꯤꯡꯂꯝꯃꯤ꯫ ꯃꯔꯝ ꯑꯗꯨꯅ ꯃꯁꯥ ꯁꯦꯡꯅ ꯏꯔꯨꯖꯊꯣꯛꯇꯨꯅ ꯐꯨꯔꯤꯠ ꯑꯗꯨ ꯂꯤꯠꯇꯨꯅ ꯃꯆꯤꯟ ꯃꯅꯥꯎꯒꯤ ꯂꯩꯐꯝ ꯑꯗꯨ ꯇꯝꯅ ꯂꯥꯛꯄ ꯍꯧꯔꯛꯂꯦ꯫ ꯃꯍꯥꯛꯀꯤ ꯃꯇꯨꯡꯗ ꯑꯂꯦꯛꯖꯦꯟꯗꯔ ꯇꯨꯃꯤꯟꯅ ꯏꯟꯅꯔꯛꯂꯝꯃꯤ꯫ ꯈꯔ ꯑꯁꯨꯝ ꯆꯠꯂꯛꯄ ꯃꯇꯝꯗ ꯂꯧꯌꯥꯝ ꯆꯥꯕ ꯅꯨꯄꯥ ꯑꯗꯨ ꯃꯁꯥꯗꯨ ꯀꯥꯕꯛ ꯀꯥꯕꯛ ꯁꯥꯒꯠꯂꯛꯄ ꯐꯥꯎꯔꯝꯃꯤ꯫ ꯃꯔꯝ ꯑꯗꯨꯅ ꯋꯥꯈꯜ ꯅꯨꯡꯉꯥꯏꯅ ꯂꯧꯕꯨꯛ ꯂꯝꯍꯥꯡ ꯐꯥꯎꯗꯨꯅ ꯑꯁꯨꯝ ꯂꯥꯛꯂꯝꯃꯤ꯫ ꯑꯗꯨꯕꯨ ꯍꯦꯟꯅ ꯍꯦꯟꯅ ꯁꯥꯒꯠꯂꯛꯄꯒꯤ ꯃꯍꯨꯠꯇ ꯑꯏꯪꯕ ꯅꯨꯡꯁꯤꯠꯁꯤꯡ ꯑꯗꯨꯅ ꯐꯨꯖꯤꯜꯂꯛꯄ ꯃꯇꯝꯗ ꯍꯦꯟꯅ ꯍꯦꯟꯅ ꯏꯪꯕ ꯍꯧꯔꯛꯈꯤ꯫ ꯃꯤ ꯄꯣꯡ ꯂꯩꯇꯕ ꯂꯝꯍꯥꯡ ꯑꯣꯏꯕꯅ ꯑꯏꯪꯕ ꯑꯗꯨ ꯈꯥꯡꯅꯅꯕ ꯍꯣꯠꯅꯕꯗ ꯑꯋꯥꯕ ꯑꯣꯏꯔꯝꯃꯤ꯫ ꯃꯅꯥꯛ ꯅꯛꯄ ꯎꯃꯪ ꯑꯃꯗ ꯆꯦꯟꯁꯤꯜꯂꯤ꯫ ꯃꯇꯧ ꯀꯔꯝꯅ ꯑꯏꯪꯕꯗꯒꯤ ꯅꯥꯟꯊꯣꯛꯀꯗꯒꯦ ꯈꯜꯂꯛꯄ ꯃꯇꯝꯗ, ꯎꯖꯥꯎ ꯑꯃꯈꯛ ꯂꯥꯃꯩꯅ ꯃꯄꯨꯡ ꯐꯥꯅ ꯆꯥꯛꯍꯧꯗ꯭ꯔꯕ ꯑꯃ ꯍꯧꯔꯤꯕꯗꯨ ꯎꯔꯛꯂꯝꯃꯤ꯫ ꯎꯀ꯭ꯔꯣꯡ ꯑꯃꯁꯨ ꯌꯥꯎꯕ ꯎꯕꯗꯒꯤ ꯂꯧꯌꯥꯝ ꯆꯥꯕ ꯅꯨꯄꯥ ꯑꯗꯨ ꯎꯀ꯭ꯔꯣꯡ ꯑꯗꯨꯗ ꯆꯪꯁꯤꯜꯂꯤ꯫ ꯃꯁꯥ ꯄꯨꯝꯅꯃꯛ ꯇꯥꯁꯤꯟꯗꯨꯅ ꯑꯏꯪꯕ ꯈꯥꯡꯉꯤ꯫ ꯑꯗꯨꯕꯨ ꯍꯦꯟꯅ ꯍꯦꯟꯅ ꯏꯪꯕ ꯍꯦꯟꯖꯤꯜꯂꯛꯂꯕꯗ ꯃꯁꯥꯒꯤ ꯍꯛꯆꯥꯡ ꯀꯌꯥꯠ ꯈꯨꯗꯤꯡꯃꯛ ꯄꯪꯁꯤꯟꯕ ꯍꯧꯔꯛꯂꯦ꯫ ꯀꯥꯏꯅꯊꯪꯗ ꯎꯄꯥꯏ ꯂꯩꯇ꯭ꯔꯕ ꯂꯧꯌꯥꯝ ꯆꯥꯕ ꯅꯨꯄꯥ ꯑꯗꯨ ꯏꯪꯕ ꯍꯦꯟꯃꯟꯈꯤꯕꯅ ꯎꯀ꯭ꯔꯣꯡ ꯃꯅꯨꯡ ꯑꯗꯨꯗ ꯃꯊ꯭ꯋꯥꯏ ꯊꯥꯔꯝꯃꯤ꯫ ꯃꯇꯧ ꯑꯗꯨ ꯎꯕꯗ ꯑꯂꯦꯛꯖꯦꯟꯗꯔ ꯃꯍꯥꯛꯅ ꯇꯝꯕꯤꯒꯦ ꯈꯟꯕ ꯄꯔꯥ ꯑꯗꯨ ꯃꯄꯨꯡ ꯐꯥꯔꯦ ꯈꯟꯗꯨꯅ ꯃꯌꯨꯝꯗ ꯍꯜꯂꯛꯂꯦ꯫ ꯂꯧꯌꯥꯝ ꯆꯥꯕ ꯅꯨꯄꯥ ꯑꯗꯨꯕꯨ ꯆꯦꯠꯅ ꯅꯤꯡꯖꯕ ꯃꯤꯑꯣꯏ ꯀꯌꯥ ꯂꯥꯛꯇꯨꯅ ꯑꯂꯦꯛꯖꯦꯟꯗꯔꯗ ꯃꯈꯣꯏꯒꯤ ꯃꯥꯂꯤꯛ ꯑꯗꯨ ꯃꯐꯝ ꯈꯪꯗꯅ ꯃꯥꯡꯈ꯭ꯔꯦ, ꯃꯊ꯭ꯋꯥꯏ ꯃꯥꯡꯂꯝꯂꯒꯅꯤ, ꯃꯁꯤ ꯄꯨꯝꯅꯃꯛ ꯑꯂꯦꯛꯖꯦꯟꯗꯔꯅ ꯊꯣꯛꯍꯟꯕ ꯉꯥꯛꯇꯅꯤ ꯍꯥꯏꯗꯨꯅ ꯕꯗꯅꯥꯝ ꯇꯧꯔꯝꯃꯤ꯫ ꯑꯂꯦꯛꯖꯦꯟꯗꯔꯕꯨꯁꯨ ꯗꯟꯗꯤ ꯄꯤꯅꯅꯕ ꯍꯣꯠꯅꯔꯛꯂꯝꯃꯤ꯫ ꯑꯗꯨꯕꯨ ꯃꯍꯥꯛꯅ ꯉꯥꯡꯕ ꯑꯗꯨꯗꯤ ꯊꯥꯖꯔꯔꯣꯏ ꯈꯜꯂꯗꯨꯅ ꯍꯩ ꯁꯤꯡꯂꯕ ꯐ꯭ꯂꯣꯔꯦꯟꯇꯤꯅꯥꯅ ꯑꯁꯨꯝꯅ ꯈꯣꯏꯁꯥꯎꯅꯔꯕ ꯃꯤꯌꯥꯝꯗ ꯍꯥꯏꯔꯝꯃꯤ꯫ ꯇꯤꯟꯕꯤꯔꯤꯕ ꯈ꯭ꯋꯥꯏ ꯃꯤꯌꯥꯝ ꯄꯨꯝꯅꯃꯛ, ꯅꯅꯥꯏ ꯑꯣꯏꯕꯤ ꯇꯣꯂꯕꯤ ꯑꯩꯍꯥꯛꯅ ꯐꯤꯕꯝ ꯑꯁꯤꯒꯤ ꯃꯇꯥꯡꯗ ꯋꯥꯐꯝ ꯑꯃꯇꯪ ꯍꯥꯏꯖꯒꯦ꯫ ꯅꯈꯣꯏꯒꯤ ꯃꯥꯂꯤꯛ ꯑꯗꯨ ꯀꯔꯤꯒꯨꯝꯕ ꯊꯋꯥꯏ ꯃꯥꯡꯂꯝꯕ ꯇꯥꯔꯕꯗꯤ, ꯃꯗꯨ ꯑꯩꯍꯥꯛꯀꯤ ꯅꯨꯄꯥꯅ ꯍꯥꯠꯄ ꯅꯠꯇꯦ꯫ ꯃꯍꯥꯛꯅ ꯑꯩꯒꯤ ꯅꯨꯄꯥꯒꯤ ꯐꯨꯔꯤꯠ ꯑꯗꯨ ꯄꯥꯝꯕꯅ ꯐꯨꯔꯤꯠ ꯑꯗꯨꯒꯤ ꯃꯔꯝꯗ ꯀꯔꯤꯅꯣ ꯀꯝꯗꯧꯕꯅꯣ ꯅꯤꯡꯊꯤꯅ ꯈꯪꯗꯅ ꯂꯤꯠꯂꯨꯕꯒꯤ ꯗꯁꯥꯅꯤ꯫ ꯐꯨꯔꯤꯠ ꯑꯗꯨꯅ ꯀꯔꯤꯒꯨꯝꯕ ꯅꯥꯄꯤ ꯅꯠꯇ꯭ꯔꯒꯅ ꯎ ꯄꯥꯝꯕꯤ ꯑꯃꯗ ꯁꯣꯛꯂꯨꯕ ꯊꯣꯛꯂꯕꯗꯤ ꯈꯨꯗꯛꯇ ꯃꯩ ꯍꯧꯗꯨꯅ ꯆꯥꯛꯇꯧꯔꯤꯕꯅꯤ꯫ ꯃꯇꯧ ꯑꯁꯨꯝꯅ ꯃꯍꯥꯛꯀꯤ ꯃꯊ꯭ꯋꯥꯏ ꯑꯗꯨ ꯃꯥꯡꯕ ꯁꯣꯏꯗꯅ ꯑꯣꯏꯔꯤꯅꯤ꯫ ꯑꯗꯨ ꯅꯠꯇꯅ ꯅꯈꯣꯏꯒꯤ ꯃꯥꯂꯤꯛ ꯑꯗꯨꯅ ꯃꯊ꯭ꯋꯥꯏ ꯃꯥꯡꯂꯝꯕꯒꯤ ꯃꯔꯝ ꯂꯩꯇꯦ꯫ ꯃꯍꯥꯛꯀꯤ ꯋꯥꯐꯝ ꯑꯁꯤꯗ ꯃꯌꯥꯝꯗꯨ ꯀꯣꯏꯆꯠ ꯆꯠꯇꯨꯅ ꯊꯤꯔꯨꯕꯗ ꯃꯈꯣꯏꯒꯤ ꯃꯥꯂꯤꯛ ꯑꯗꯨ ꯃꯩꯅ ꯆꯥꯛꯈ꯭ꯔꯕ ꯎꯀ꯭ꯔꯣꯡ ꯑꯃꯒꯤ ꯃꯅꯨꯡꯗ ꯁꯤꯗꯨꯅ ꯌꯥꯎꯔꯝꯂꯦ꯫ ꯃꯔꯝ ꯑꯗꯨꯅ ꯐ꯭ꯂꯣꯔꯦꯟꯇꯤꯅꯥꯅ ꯍꯥꯏꯔꯛꯈꯤꯕ ꯑꯗꯨꯃꯛ ꯆꯨꯝꯂꯦ ꯍꯥꯏꯅ ꯈꯟꯗꯨꯅ ꯑꯂꯦꯛꯖꯦꯟꯗꯔꯕꯨ ꯃꯔꯥꯜ ꯂꯩꯇ꯭ꯔꯦ ꯍꯥꯏꯅ ꯈꯟꯅꯔꯝꯃꯤ꯫ ꯑꯗꯨꯕꯨ ꯑꯀꯣꯟꯕ ꯍꯨꯏ ꯃꯃꯩ ꯆꯨꯝꯊꯣꯛꯄ ꯌꯥꯗꯕꯒꯨꯝ, ꯑꯂꯦꯛꯖꯦꯟꯗꯔꯒꯤ ꯍꯩꯅꯕꯤ ꯑꯁꯤꯗꯤ ꯍꯟꯕ ꯀꯧꯕ ꯂꯩꯇꯦ꯫ ꯅꯝꯊꯥꯛ ꯀꯌꯥ ꯑꯃꯗꯤ ꯃꯊꯣꯡ ꯍꯨꯛꯇꯕ ꯃꯍꯥꯛꯀꯤ ꯊꯕꯛ ꯊꯧꯔꯝ ꯀꯌꯥ ꯑꯗꯨ ꯃꯤꯉꯣꯟꯗ ꯇꯧꯕꯗ ꯄꯦꯜꯂꯛꯇ꯭ꯔꯗꯨꯅ ꯃꯍꯥꯛꯀꯤ ꯅꯨꯄꯤ ꯐ꯭ꯂꯣꯔꯦꯟꯇꯤꯅꯥꯗ ꯆꯥꯡꯌꯦꯡ ꯇꯧꯕ ꯄꯥꯝꯂꯝꯃꯤ꯫ ꯃꯔꯝ ꯑꯗꯨꯅ ꯃꯍꯥꯛꯅ ꯅꯣꯡꯃ ꯃꯍꯥꯛꯀꯤ ꯅꯨꯄꯤꯗ ꯑꯁꯨꯝꯅ ꯍꯥꯏꯔꯝꯃꯤ, "ꯅꯨꯄꯤ, ꯑꯩꯍꯥꯛ ꯃꯇꯝ ꯈꯔꯗꯤ ꯃꯤꯔꯝꯗ ꯆꯠꯇꯨꯅ ꯂꯣꯠꯂꯨꯒꯦ꯫ ꯅꯍꯥꯛꯅ ꯑꯩꯍꯥꯛꯁꯦ ꯀꯔꯤꯒꯨꯝꯕ ꯊꯃꯣꯏ ꯁꯦꯡꯅ ꯅꯤꯡꯖꯕ ꯑꯣꯏꯔꯕꯗꯤ, ꯑꯩꯍꯥꯛ ꯇꯦꯛꯇ ꯀꯥꯏꯗꯅ ꯌꯨꯝ ꯑꯁꯤꯗ ꯊꯥ ꯑꯃꯒꯤ ꯃꯅꯨꯡꯗ ꯑꯃꯨꯛ ꯁꯣꯏꯗꯅ ꯍꯜꯂꯛꯀꯦ꯫ ꯀꯔꯤꯒꯨꯝꯕ ꯍꯜꯂꯛꯇꯕ ꯊꯣꯛꯂꯕꯗꯤ, ꯅꯍꯥꯛꯅ ꯑꯩꯕꯨ ꯊꯤꯕ ꯂꯥꯛꯎ꯫" ꯃꯍꯥꯛꯀꯤ ꯑꯁꯤꯒꯨꯝꯕ ꯋꯥꯐꯝ ꯑꯁꯤ ꯍꯟꯗꯛꯇꯤ ꯃꯍꯥꯛꯀꯤ ꯅꯨꯄꯤꯃꯛꯇꯗ ꯍꯥꯏꯔꯛꯄ ꯑꯁꯤꯗ ꯃꯍꯥꯛꯀꯤ ꯅꯨꯄꯤ ꯐ꯭ꯂꯣꯔꯦꯟꯇꯤꯅꯥ ꯑꯗꯨꯛꯀꯤ ꯃꯇꯤꯛ ꯊꯃꯣꯏ ꯀꯥꯏꯔꯝꯃꯤ꯫ ꯑꯗꯨꯕꯨ ꯑꯃꯨꯛꯇꯪ ꯑꯣꯏꯔꯕꯁꯨ ꯋꯥꯈꯜ ꯒ꯭ꯌꯥꯟ ꯂꯥꯛꯈꯤꯅꯤ ꯍꯥꯏꯕꯒꯤ ꯑꯁꯥꯗ ꯍꯟꯗꯛꯁꯨ ꯑꯂꯦꯛꯖꯦꯟꯗꯔꯒꯤ ꯋꯥ ꯑꯁꯤꯗ ꯑꯊꯤꯡꯕ ꯄꯤꯔꯝꯗꯦ꯫ ꯃꯗꯨꯅ ꯃꯔꯝ ꯑꯣꯏꯔꯒ ꯑꯂꯦꯛꯖꯦꯟꯗꯔ ꯌꯨꯝ ꯊꯥꯗꯣꯛꯇꯨꯅ ꯃꯤꯔꯝꯗ ꯆꯠꯅꯅꯕ ꯁꯦꯝ ꯁꯥꯈ꯭ꯔꯦ꯫ ꯑꯔꯣꯏꯕ ꯑꯣꯏꯅ ꯐ꯭ꯂꯣꯔꯦꯟꯇꯤꯅꯥꯅ ꯃꯍꯥꯛꯀꯤ ꯃꯄꯨꯔꯣꯏꯕꯒꯤꯗꯃꯛ ꯈꯨꯗꯣꯜ ꯑꯃꯈꯛ ꯄꯤꯔꯝꯃꯤ꯫ ꯑꯉꯧꯕ ꯃꯆꯨꯒꯤ ꯐꯨꯔꯤꯠ ꯑꯃꯈꯛ ꯂꯤꯠꯇꯨꯅ ꯈꯣꯡꯆꯠ ꯑꯗꯨꯕꯨ ꯈꯣꯡꯁꯥꯟꯕꯤꯈꯤꯅꯕ ꯍꯥꯏꯖꯔꯕꯗ, ꯑꯂꯦꯛꯖꯦꯟꯗꯔꯅꯁꯨ ꯌꯥꯔꯗꯨꯅ ꯐꯨꯔꯤꯠ ꯑꯗꯨ ꯂꯤꯠꯇꯨꯅ ꯑꯂꯦꯛꯖꯦꯟꯗꯔ ꯃꯍꯥꯛꯀꯤ ꯋꯥꯈꯜꯂꯣꯟ ꯑꯗꯨꯅ ꯂꯝꯖꯤꯡꯗꯨꯅ ꯊꯣꯛꯈ꯭ꯔꯦ꯫ ꯐ꯭ꯂꯣꯔꯦꯟꯇꯤꯅꯥ ꯃꯄꯨꯔꯣꯏꯕꯅ ꯆꯠꯈꯤꯕꯗꯨ ꯈꯥꯝꯖꯕ ꯉꯝꯗꯅ ꯌꯦꯡꯗꯨꯅ ꯂꯩꯍꯧꯔꯝꯃꯤ꯫ ꯑꯂꯦꯛꯖꯦꯟꯗꯔꯅ ꯑꯁꯨꯝ ꯂꯥꯛꯄ ꯃꯇꯝꯗ ꯃꯍꯥꯛꯅ ꯇꯧꯖꯔꯨꯕ ꯊꯕꯛ ꯃꯌꯥꯝꯁꯤꯡ ꯑꯗꯨꯒꯤ ꯀꯔꯃ ꯐꯪꯒꯗꯕ ꯃꯤꯠꯀꯨꯞ ꯑꯣꯏꯔꯛꯂꯦ꯫ ꯌꯥꯝꯅ ꯊꯥꯖꯗꯅ ꯂꯣꯏꯂꯝ ꯁꯟꯗꯣꯛꯄ ꯇꯝꯊꯤꯔꯕ ꯅꯤꯡꯊꯧ ꯑꯃꯒꯤ ꯂꯥꯟꯃꯤꯁꯤꯡꯒꯤ ꯃꯈꯨꯠꯇ ꯃꯍꯥꯛ ꯇꯥꯔꯝꯃꯤ꯫ ꯃꯍꯥꯛꯄꯨ ꯐꯥꯗꯨꯅ ꯄꯨꯈ꯭ꯔꯦ꯫ ꯕꯣꯟꯗꯤ ꯑꯣꯏꯅ ꯑꯋꯥꯕ ꯊꯕꯛ ꯀꯌꯥꯃꯔꯨꯝ ꯁꯨꯍꯜꯂꯝꯃꯤ꯫ ꯃꯇꯝ ꯑꯁꯤꯗꯗꯤ ꯑꯂꯦꯛꯖꯦꯟꯗꯔ ꯃꯍꯥꯛꯀꯤ ꯅꯨꯄꯤꯕꯨ ꯌꯥꯝꯅ ꯅꯤꯡꯁꯤꯡꯂꯛꯈꯤ꯫ ꯃꯍꯥꯛꯀꯤ ꯅꯨꯄꯤꯅ ꯍꯥꯏꯖꯕ ꯋꯥꯐꯝ ꯈꯨꯗꯤꯡꯃꯛ ꯑꯃꯠꯇ ꯆꯤꯠꯊꯗꯅ ꯅꯤꯡꯁꯤꯡꯂꯛꯂꯝꯃꯤ ꯑꯃꯗꯤ ꯃꯍꯥꯛ ꯂꯣꯟꯅ ꯂꯣꯟꯅ ꯀꯞꯄꯤ꯫ ꯃꯍꯥꯛꯀꯤ ꯃꯇꯧ ꯑꯗꯨꯗ ꯕꯣꯟꯗꯤ ꯑꯣꯏꯃꯤꯟꯅꯗꯨꯅ ꯂꯩꯔꯤꯕ ꯑꯇꯩꯁꯤꯡ ꯑꯗꯨꯁꯨ ꯅꯨꯡꯉꯥꯏꯔꯝꯗꯦ꯫ ꯑꯗꯨꯕꯨ ꯑꯉꯛꯄ ꯋꯥꯐꯝ ꯑꯃꯗꯤ ꯕꯣꯟꯗꯤ ꯃꯅꯨꯡ ꯑꯁꯤꯗ ꯊꯣꯛꯂꯔꯦ꯫ ꯕꯣꯟꯗꯤꯁꯤꯡ ꯑꯗꯨ ꯋꯥꯕꯅ ꯈꯝ ꯊꯦꯡꯂꯗꯨꯅ ꯃꯐꯤ ꯃꯔꯣꯜ ꯁꯦꯒꯥꯏ ꯇꯨꯒꯥꯏꯕ ꯑꯣꯏꯈ꯭ꯔꯦ꯫ ꯑꯗꯨꯒ ꯑꯃꯣꯠꯄ ꯑꯃꯗꯤ ꯏ ꯅꯥꯏ ꯀꯌꯥꯁꯨ ꯇꯩꯕꯅ ꯃꯐꯤ ꯃꯔꯣꯜꯁꯤꯡ ꯑꯗꯨ ꯌꯥꯝꯅ ꯃꯣꯠꯅ ꯅꯝꯊꯤꯔꯝꯃꯤ꯫ ꯑꯗꯨꯕꯨ ꯑꯂꯦꯛꯖꯦꯟꯗꯔꯒꯤ ꯐꯨꯔꯤꯠ ꯑꯗꯨꯗꯤ ꯑꯍꯟꯕ ꯑꯃꯒꯨꯝꯅ ꯀꯔꯤꯁꯨ ꯇꯧꯗꯅ ꯂꯩꯕ ꯑꯗꯨꯗ ꯃꯌꯥꯝ ꯄꯨꯝꯅꯃꯛꯇꯨ ꯑꯉꯛꯄ ꯐꯥꯎꯔꯝꯃꯤ꯫ ꯃꯁꯤꯒꯤ ꯊꯧꯗꯣꯛ ꯑꯁꯤꯗ ꯃꯐꯝ ꯑꯗꯨꯗ ꯂꯥꯟꯃꯤꯁꯤꯡꯒꯤ ꯃꯀꯣꯛ ꯊꯣꯡꯕ ꯑꯗꯨꯅ ꯑꯂꯦꯛꯖꯦꯟꯗꯔꯗ ꯃꯇꯧ ꯀꯔꯝꯅ ꯐꯨꯔꯤꯠ ꯑꯗꯨ ꯃꯣꯠꯇ꯭ꯔꯤꯕꯅꯣ ꯍꯥꯏꯅ ꯍꯪꯂꯛꯈꯤ꯫ ꯃꯗꯨꯗ ꯑꯂꯦꯛꯖꯦꯟꯗꯔꯅ ꯈꯨꯝꯃꯤ, "ꯑꯩꯍꯥꯛꯀꯤ ꯐꯨꯔꯤꯠ ꯑꯁꯤ ꯑꯩꯒꯤ ꯅꯨꯡꯁꯤꯔꯕꯤ, ꯄꯨꯛꯆꯦꯜ ꯁꯦꯡꯂꯕꯤ ꯅꯨꯄꯤ ꯑꯗꯨꯅ ꯄꯤꯔꯛꯄꯅꯤ꯫ ꯐꯨꯔꯤꯠ ꯑꯁꯤꯒꯤ ꯃꯒꯨꯟ ꯑꯁꯤꯅꯁꯨ ꯃꯍꯥꯛꯅ ꯑꯩꯍꯥꯛꯄꯨ ꯀꯗꯥꯏ ꯐꯥꯎꯕ ꯀꯌꯥꯝ ꯌꯥꯝꯅ ꯅꯨꯡꯁꯤꯕꯒꯦ ꯍꯥꯏꯕꯗꯣ ꯇꯥꯛꯂꯤꯕꯅꯤ꯫" ꯃꯍꯥꯛꯀꯤ ꯋꯥꯐꯝ ꯑꯗꯨꯗ ꯃꯀꯣꯛ ꯊꯣꯡꯕ ꯂꯥꯟꯃꯤ ꯑꯗꯨꯅ ꯆꯥꯡꯌꯦꯡ ꯑꯃ ꯑꯣꯏꯅ ꯅꯥꯏꯇꯣꯝ ꯇꯥꯔꯒꯗꯕ ꯑꯂꯦꯛꯖꯦꯟꯗꯔꯒꯤ ꯅꯨꯄꯤ ꯑꯗꯨꯕꯨ ꯁꯔꯥꯛ ꯇꯝꯅꯅꯕ ꯂꯥꯟꯃꯤ ꯈꯔ ꯊꯥꯗꯣꯛꯇꯨꯅ ꯌꯦꯡꯍꯜꯂꯝꯃꯤ꯫ ꯂꯥꯟꯃꯤ ꯑꯃꯈꯛꯅ ꯌꯥꯝꯈ꯭ꯔꯕ ꯁꯅꯥ ꯂꯨꯄꯥ ꯄꯨꯔꯗꯨꯅ ꯐ꯭ꯂꯣꯔꯦꯟꯇꯤꯅꯥꯅ ꯂꯩꯔꯤꯕ ꯌꯨꯝ ꯑꯗꯨꯗ ꯆꯪꯂꯛꯂꯝꯃꯤ꯫ ꯃꯍꯥꯛ ꯎꯕꯗ ꯐ꯭ꯂꯣꯔꯦꯟꯇꯤꯅꯥꯅ ꯃꯀꯣꯛ ꯅꯣꯟꯅ ꯂꯥꯟꯃꯤ ꯑꯗꯨꯕꯨ ꯈꯨꯔꯨꯝꯗꯨꯅ ꯍꯥꯏꯔꯝꯃꯤ, "ꯂꯦꯡꯁꯤꯟꯕꯤꯔꯛꯁꯤ, ꯑꯊꯧꯕ꯫" "ꯑꯊꯧꯕꯅ ꯂꯦꯡꯕꯤꯔꯛꯄꯕꯨ ꯀꯔꯤ ꯂꯩꯔꯕꯒꯦ?" ꯂꯥꯟꯃꯤꯗꯨꯅ ꯈꯨꯝꯃꯤ, "ꯅꯍꯥꯛꯂꯥ ꯐ꯭ꯂꯣꯔꯦꯟꯇꯤꯅꯥ ꯍꯥꯏꯔꯤꯕ ꯅꯨꯄꯤ ꯑꯁꯤ?" "ꯍꯣꯏ, ꯃꯥꯅꯤ, ꯑꯊꯧꯕ꯫" "ꯑꯗꯨꯗꯤ ꯅꯍꯥꯛ ꯉꯁꯤꯗꯒꯤ ꯑꯩꯍꯥꯛꯀꯤ ꯅꯨꯄꯤ ꯑꯣꯏꯔꯒꯗꯕꯅꯤ꯫ ꯅꯍꯥꯛꯀꯤ ꯅꯄꯨꯔꯣꯏꯕ ꯑꯂꯦꯛꯖꯦꯟꯗꯔ ꯑꯩꯈꯣꯏꯒꯤ ꯂꯩꯕꯥꯛꯇ ꯃꯔꯝ ꯆꯥꯗꯅ ꯆꯪꯁꯤꯜꯂꯛꯄꯗꯒꯤ ꯐꯥꯗꯨꯅ ꯕꯣꯟꯗꯤ ꯑꯣꯏꯍꯧꯔꯤ꯫ ꯃꯍꯥꯛꯄꯨ ꯊꯥꯗꯣꯔꯛꯀꯅꯤ ꯍꯥꯏꯕꯗꯨꯗꯤ ꯃꯄꯣꯛ ꯑꯁꯤꯃꯒꯤꯗꯤ ꯑꯣꯏꯊꯣꯛꯂꯔꯣꯏ꯫ ꯑꯗꯨꯅ ꯅꯧꯅ ꯂꯨꯈ꯭ꯔꯥ ꯑꯣꯏꯅꯤꯡꯗ꯭ꯔꯕꯗꯤ ꯅꯍꯥꯛ ꯑꯩꯅ ꯍꯥꯏꯔꯤꯕꯁꯦ ꯌꯥꯎ꯫ ꯃꯁꯦ ꯂꯧꯁꯤꯜꯂꯨ꯫ ꯅꯍꯥꯛꯀꯤ ꯑꯋꯥꯕ ꯀꯣꯛꯅꯅꯕ ꯁꯅꯥ ꯂꯨꯄꯥꯅꯤ, ꯂꯧꯖꯧꯁꯦ꯫" ꯑꯁꯨꯝꯅ ꯍꯥꯏꯗꯨꯅ ꯁꯅꯥ ꯂꯨꯄꯥꯁꯤꯡ ꯑꯗꯨ ꯐ꯭ꯂꯣꯔꯦꯟꯇꯤꯅꯥ ꯇꯝꯅ ꯂꯪꯁꯤꯜꯂꯝꯃꯤ꯫ ꯑꯗꯨꯕꯨ ꯐ꯭ꯂꯣꯔꯦꯟꯇꯤꯅꯥ ꯁꯅꯥ ꯂꯨꯄꯥꯁꯤꯡ ꯑꯗꯨ ꯑꯃꯠꯇ ꯂꯧꯗꯦ꯫ ꯃꯍꯥꯛꯀꯤ ꯊꯧꯒꯜꯂꯣꯟ ꯕꯦꯚꯥꯔ ꯑꯃꯗꯤ ꯑꯔꯪ ꯑꯔꯥꯛꯇ ꯉꯥꯎꯗꯕ ꯃꯇꯧ ꯑꯗꯨꯅ ꯂꯥꯟꯃꯤ ꯑꯗꯨꯁꯨ ꯄꯣꯡꯂꯝꯕꯗꯨ ꯎꯄꯥꯏ ꯂꯩꯇ꯭ꯔꯦ꯫ ꯂꯩꯕꯥꯛ ꯑꯃ ꯇꯝꯅ ꯂꯥꯟꯁꯤꯜꯂꯛꯇꯨꯅ ꯅꯝꯖꯥ ꯅꯝꯊꯦꯛꯅꯕ ꯑꯃꯗꯤ ꯑꯄꯥꯝꯕ ꯍꯦꯛꯇꯃꯛ ꯄꯥꯡꯊꯣꯛꯄ ꯌꯥꯗꯕꯅ ꯎꯄꯥꯏ ꯂꯩꯇ꯭ꯔꯕ ꯂꯥꯟꯃꯤ ꯑꯗꯨ ꯃꯁꯥꯒꯤ ꯃꯔꯝꯗꯝꯗ ꯍꯟꯈꯤꯕ ꯇꯥꯔꯝꯃꯤ꯫ ꯂꯥꯟꯃꯤꯗꯨꯅ ꯍꯦꯛ ꯍꯟꯈꯤꯕ ꯃꯤꯀꯨꯞꯇ ꯐ꯭ꯂꯣꯔꯦꯟꯇꯤꯅꯥ ꯃꯃꯥꯏ ꯃꯃꯤꯠ ꯀꯦꯁꯤꯜꯂꯝꯃꯤ꯫ ꯐꯖꯔꯕ ꯐꯤꯖꯣꯜ ꯍꯣꯡꯗꯣꯛꯂꯦ꯫ ꯑꯇꯣꯞꯄ ꯃꯁꯛ ꯈꯪꯗꯕ ꯂꯩꯁꯥꯕꯤ ꯑꯃꯒꯤ ꯁꯛꯂꯣꯟ ꯂꯧꯔꯝꯃꯤ꯫ ꯃꯍꯥꯛꯅ ꯌꯨꯝꯗ ꯂꯩꯕ ꯃꯇꯝꯗ ꯈꯣꯡꯗꯨꯅ ꯍꯦꯛ ꯍꯦꯛ ꯃꯇꯝ ꯂꯦꯟꯖꯕ ꯖꯟꯇ꯭ꯔ ꯑꯗꯨ ꯌꯦꯞꯁꯤꯟꯗꯨꯅ ꯂꯥꯟꯃꯤ ꯑꯗꯨꯒꯤ ꯃꯇꯨꯡ ꯏꯟꯅꯔꯛꯂꯝꯃꯤ꯫ ꯈꯔ ꯆꯠꯂꯕ ꯃꯇꯨꯡꯗ ꯐ꯭ꯂꯣꯔꯦꯟꯇꯤꯅꯥꯅ ꯂꯥꯟꯃꯤ ꯑꯗꯨꯒꯤ ꯃꯅꯥꯛꯇ ꯆꯪꯁꯤꯟꯗꯨꯅ ꯂꯥꯟꯃꯤ ꯑꯗꯨꯒꯤ ꯂꯩꯕꯥꯛ ꯇꯝꯅ ꯄꯨꯟꯅ ꯆꯠꯃꯤꯟꯅꯁꯤ, ꯂꯝꯕꯤ ꯂꯝꯃꯥꯡꯅꯔꯦ ꯍꯥꯏꯖꯤꯟꯗꯨꯅ ꯄꯨꯟꯅ ꯂꯥꯛꯃꯤꯟꯅꯩ꯫ ꯇꯧꯕꯇꯕꯨ ꯂꯥꯟꯃꯤ ꯑꯁꯤꯅ ꯂꯥꯛꯂꯤꯕꯤ ꯅꯨꯄꯤ ꯑꯁꯤ ꯐ꯭ꯂꯣꯔꯦꯟꯇꯤꯅꯥꯅꯤ ꯍꯥꯏꯕꯗꯤ ꯈꯪꯂꯝꯗꯦ꯫ ꯃꯇꯧ ꯀꯔꯝꯅ ꯃꯄꯨꯔꯣꯏꯕꯒꯤ ꯂꯩꯐꯝ ꯈꯪꯗꯣꯛꯀꯗꯒꯦ ꯍꯥꯏꯅ ꯑꯁꯨꯝ ꯈꯜꯂꯛꯄ ꯃꯇꯝꯗ ꯐ꯭ꯂꯣꯔꯦꯟꯇꯤꯅꯥꯅ ꯂꯤꯂꯥ ꯑꯃꯈꯛ ꯁꯥꯟꯅꯕ ꯍꯧꯔꯛꯂꯝꯃꯤ꯫ ꯃꯍꯥꯛꯅ ꯍꯥꯏꯔꯝꯃꯤ, "ꯑꯩꯍꯥꯛꯇꯤ ꯑꯩꯍꯥꯛꯅ ꯄꯨꯖꯔꯛꯂꯤꯕ ꯖꯟꯇ꯭ꯔ ꯑꯁꯦ ꯈꯣꯡꯕ ꯌꯥꯝꯅ ꯄꯥꯝꯖꯩ꯫ ꯌꯨꯝꯗ ꯂꯩꯕ ꯃꯇꯝꯗ ꯈꯣꯡꯗꯨꯅ ꯑꯗꯨꯃꯛ ꯁꯥꯟꯅꯩ꯫ ꯅꯍꯥꯛꯇꯤ ꯑꯩꯒꯤ ꯖꯟꯇ꯭ꯔ ꯑꯁꯤꯒꯤ ꯁꯩꯁꯛ ꯇꯥꯅꯤꯡꯗꯕ꯭ꯔꯥ?" ꯂꯥꯟꯃꯤꯗꯨꯅ ꯈꯨꯝꯃꯤ, "ꯌꯥꯏ, ꯌꯥꯏ, ꯇꯥꯁꯤ꯫ ꯑꯩꯁꯨ ꯂꯝꯁꯥꯡ ꯂꯥꯛꯄꯒꯤ ꯌꯥꯝꯅ ꯋꯥꯔꯤꯕꯅꯤ꯫ ꯅꯍꯥꯛꯀꯤ ꯖꯟꯇ꯭ꯔꯒꯤ ꯈꯣꯟꯖꯦꯜ ꯑꯗꯨꯅ ꯉꯥꯏꯍꯥꯛ ꯑꯋꯥꯕꯁꯦ ꯀꯥꯎꯕ꯭ꯔꯥ ꯌꯦꯡꯂꯒꯦ꯫" ꯃꯇꯧ ꯑꯁꯨꯝꯅ ꯐ꯭ꯂꯣꯔꯦꯟꯇꯤꯅꯥꯅ ꯖꯟꯇ꯭ꯔ ꯑꯗꯨ ꯈꯣꯡꯂ ꯈꯣꯡꯂꯗꯨꯅ ꯂꯥꯛꯃꯤꯟꯅꯕ ꯃꯇꯝꯗ ꯍꯧꯖꯤꯛꯇꯤ ꯐꯅ ꯌꯥꯝꯅ ꯁꯥꯡꯅ ꯂꯥꯛꯃꯤꯟꯅꯔꯦ ꯑꯃꯁꯨꯡ ꯂꯥꯟꯃꯤ ꯑꯗꯨꯅ ꯐ꯭ꯂꯣꯔꯦꯟꯇꯤꯅꯥꯒꯤ ꯖꯟꯇ꯭ꯔꯒꯤ ꯈꯣꯟꯖꯦꯜ ꯑꯗꯨꯗ ꯄꯨꯡꯉꯥꯎ ꯉꯥꯎꯈꯤꯔꯝꯃꯤ꯫ ꯂꯥꯟꯃꯤꯗꯨꯅ ꯍꯥꯏꯔꯝꯃꯤ, "ꯏꯁ, ꯅꯍꯥꯛꯀꯤ ꯖꯟꯇ꯭ꯔꯒꯤ ꯁꯨꯔ ꯑꯁꯤꯗꯤ ꯑꯩꯍꯥꯛꯇꯤ ꯑꯃꯨꯛꯇ ꯐꯥꯎꯕ ꯇꯥꯈꯤꯗ꯭ꯔꯤ꯫ ꯑꯣꯟꯊꯣꯛꯅꯁꯨ ꯈꯣꯏꯊꯨꯝꯅꯈ꯭ꯔꯦ꯫ ꯑꯋꯥꯕ ꯄꯨꯝꯕꯁꯨ ꯀꯥꯎꯍꯟꯗꯨꯅ ꯍꯧꯖꯤꯛꯇꯤ ꯑꯩꯍꯥꯛꯀꯤ ꯂꯩꯕꯥꯛ ꯌꯧꯔꯦꯗꯣ꯫ ꯍꯥꯏꯌꯨ ꯅꯨꯄꯤ, ꯅꯍꯥꯛꯀꯤ ꯑꯄꯥꯝꯕ ꯑꯃꯇꯪ ꯍꯥꯏꯌꯨ꯫ ꯅꯍꯥꯛꯀꯤ ꯁꯦꯕꯥ ꯑꯁꯤꯗ ꯑꯩꯍꯥꯛ ꯄꯨꯡꯄꯦꯟ ꯄꯦꯜꯂꯦ꯫ ꯑꯩꯍꯥꯛꯅ ꯉꯝꯕ ꯑꯣꯏꯔꯕꯗꯤ ꯅꯍꯥꯛꯀꯤ ꯑꯄꯥꯝꯕꯗꯣ ꯄꯤꯔꯒꯦ꯫" ꯐ꯭ꯂꯣꯔꯦꯟꯇꯤꯅꯥ ꯃꯍꯥꯛꯀꯤ ꯊꯧꯁꯤꯟ ꯃꯥꯏ ꯄꯥꯛꯂꯦ ꯈꯜꯂꯗꯨꯅ ꯁꯦꯝ ꯁꯥꯗꯨꯅ ꯂꯥꯟꯃꯤ ꯑꯗꯨꯒꯤ ꯄꯥꯎꯈꯨꯝ ꯄꯤꯔꯝꯃꯤ꯫ "ꯑꯩꯍꯥꯛꯅ ꯄꯥꯝꯕꯗꯤ ꯅꯍꯥꯛꯀꯤ ꯂꯩꯕꯥꯛ ꯑꯁꯤꯗ ꯃꯤꯑꯣꯏ ꯑꯃꯈꯛ ꯕꯣꯟꯗꯤ ꯑꯣꯏꯗꯨꯅ ꯂꯩꯔꯤ ꯍꯥꯏꯕ ꯄꯥꯎ ꯇꯥꯏ꯫ ꯕꯣꯟꯗꯤꯗꯣ ꯑꯩꯍꯥꯛꯀ ꯃꯇꯝ ꯀꯨꯏꯔꯕꯒꯤ ꯃꯃꯥꯡꯗ ꯁꯦꯟꯗꯣꯜ ꯂꯩꯅꯈꯤꯕ ꯃꯤꯑꯣꯏ ꯑꯃꯅꯤ꯫ ꯀꯔꯤꯒꯨꯝꯕ ꯃꯍꯥꯛꯅ ꯁꯤꯈ꯭ꯔꯕꯗꯤ ꯑꯩꯍꯥꯛꯇꯤ ꯑꯋꯥꯕꯇꯅ ꯏꯁꯔꯨꯛ ꯑꯣꯏꯔꯅꯤ꯫ ꯃꯍꯥꯛꯄꯨ ꯊꯥꯗꯣꯛꯇꯨꯅ ꯑꯩꯍꯥꯛꯅ ꯑꯩꯒꯤ ꯏꯔꯩꯕꯥꯛꯇ ꯍꯟꯈꯤꯕꯗ ꯑꯃꯨꯛ ꯄꯨꯖꯈꯤꯒꯦ꯫" ꯂꯥꯟꯃꯤꯗꯨꯅ ꯈꯨꯝꯃꯤ, "ꯍꯥꯏꯔꯣ, ꯍꯥꯏꯔꯣ, ꯃꯤꯑꯣꯏ ꯑꯗꯨꯕꯨ ꯀꯅꯥ ꯑꯣꯏꯔꯕꯅꯣ?" ꯐ꯭ꯂꯣꯔꯦꯟꯇꯤꯅꯥꯅ ꯍꯥꯏꯔꯝꯃꯤ, "ꯅꯨꯄꯥ ꯑꯗꯨ ꯑꯂꯦꯛꯖꯦꯟꯗꯔ ꯀꯧꯏ꯫ ꯃꯍꯥꯛꯅ ꯑꯩꯉꯣꯟꯗꯒꯤ ꯄꯨꯈꯤꯕ ꯁꯦꯜꯁꯤ ꯑꯗꯨꯛꯀꯤ ꯃꯇꯤꯛ ꯌꯥꯝꯈ꯭ꯔꯦ꯫" "ꯐꯔꯦ, ꯅꯍꯥꯛꯅ ꯍꯥꯏꯔꯕꯅꯤꯅ ꯑꯩꯅ ꯂꯣꯟꯅ ꯅꯨꯄꯥ ꯑꯗꯣ ꯅꯉꯣꯟꯗ ꯁꯤꯟꯅꯔꯒꯦ꯫" ꯑꯁꯤ ꯍꯥꯏꯅꯗꯨꯅ ꯑꯍꯤꯡ ꯑꯃꯗ ꯂꯣꯟꯅ ꯑꯂꯦꯛꯖꯦꯟꯗꯔꯕꯨ ꯂꯥꯟꯃꯤ ꯑꯁꯤꯅ ꯊꯥꯗꯣꯛꯇꯨꯅ ꯐ꯭ꯂꯣꯔꯦꯟꯇꯤꯅꯥꯗ ꯁꯤꯟꯅꯔꯛꯂꯝꯃꯤ꯫ ꯑꯗꯨꯒ ꯑꯌꯨꯛ ꯑꯉꯟꯕꯗ ꯐ꯭ꯂꯣꯔꯦꯟꯇꯤꯅꯥ ꯑꯃꯗꯤ ꯑꯂꯦꯛꯖꯦꯟꯗꯔ ꯃꯌꯨꯝ ꯇꯝꯅ ꯍꯜꯂꯛꯂꯦ꯫ ꯑꯗꯨꯕꯨ ꯃꯇꯝ ꯑꯁꯤꯗꯗꯤ ꯐ꯭ꯂꯣꯔꯦꯟꯇꯤꯅꯥ ꯃꯍꯥꯛ ꯃꯁꯥꯃꯛ ꯑꯁꯤ ꯑꯂꯦꯛꯖꯦꯟꯗꯔꯒꯤ ꯅꯨꯄꯤꯅꯤ ꯍꯥꯏꯅ ꯇꯥꯛꯊꯣꯛꯂꯝꯗꯦ꯫ ꯃꯤꯔꯣꯠ ꯑꯣꯏꯅ, ꯃꯤꯇꯣꯞ ꯑꯃ ꯑꯣꯏꯅ ꯃꯍꯥꯛꯄꯨ ꯀꯟꯕꯤꯔꯤꯕꯅꯤ ꯍꯥꯏꯖꯤꯟꯗꯨꯅ ꯍꯜꯂꯛꯃꯤꯟꯅꯔꯛꯂꯝꯃꯤ꯫ ꯂꯥꯟꯕꯟ ꯀꯌꯥ ꯂꯩꯕꯅ ꯃꯔꯝ ꯑꯣꯏꯔꯒ ꯂꯥꯟꯃꯤ ꯑꯗꯨꯒꯤ ꯃꯇꯦꯡꯗꯒꯤ ꯃꯈꯣꯏ ꯑꯅꯤ ꯂꯩꯕꯥꯛ ꯑꯗꯨꯒꯤ ꯋꯥꯡꯃ ꯌꯧꯅ ꯊꯤꯟꯗꯣꯛꯄꯤꯔꯛꯂꯝꯃꯤ꯫ ꯀꯥꯏꯅꯔꯝꯗꯥꯏ ꯃꯤꯀꯨꯞ ꯌꯧꯔꯕꯗ ꯆꯣꯛꯊꯕꯅ ꯂꯣꯏꯔꯕ ꯑꯂꯦꯛꯖꯦꯟꯗꯔꯗ ꯃꯍꯥꯛꯀꯤ ꯅꯨꯄꯤ ꯐ꯭ꯂꯣꯔꯦꯟꯇꯤꯅꯥꯅ ꯑꯁꯨꯝꯅ ꯍꯪꯂꯝꯃꯤ, "ꯍꯧꯖꯤꯛꯇꯤ ꯅꯍꯥꯛꯀ ꯑꯩꯒꯒꯤ ꯂꯝꯕꯤ ꯄꯨꯟꯗ꯭ꯔꯕꯅꯤꯅ ꯈꯥꯏꯗꯣꯛꯅꯕ ꯇꯥꯔꯦꯗꯣ꯫ ꯑꯗꯨꯅ ꯅꯍꯥꯛꯀꯤ ꯀꯔꯤꯒꯨꯝꯕ ꯄꯣꯠꯁꯛ ꯑꯃꯈꯛ ꯑꯩꯍꯥꯛꯅ ꯄꯨꯗꯨꯅ ꯍꯟꯈꯤꯒꯦ꯫ ꯄꯣꯠꯁꯛ ꯑꯗꯨ ꯑꯩꯒꯤ ꯂꯝꯗꯝ ꯑꯗꯨꯗ ꯎꯠꯇꯨꯅ ꯋꯥꯔꯤ ꯄꯨꯝꯕꯁꯦ ꯂꯤꯗꯨꯅ ꯅꯍꯥꯛꯀꯤ ꯈꯥꯡꯕ ꯀꯟꯕ ꯊꯧꯅꯥ ꯑꯗꯨꯕꯨ ꯇꯥꯛꯂꯨꯒꯦ꯫" ꯃꯇꯝ ꯑꯗꯨꯗ ꯑꯂꯦꯛꯖꯦꯟꯗꯔꯅ ꯃꯍꯥꯛꯀꯤ ꯐꯨꯔꯤꯠ ꯑꯗꯨ ꯃꯆꯦꯠ ꯑꯃ ꯁꯦꯠꯇꯨꯅ ꯐ꯭ꯂꯣꯔꯦꯟꯇꯤꯅꯥꯗ ꯄꯤꯔꯝꯃꯤ꯫ ꯑꯗꯨꯒ ꯃꯈꯣꯏ ꯑꯅꯤ ꯃꯐꯝ ꯑꯗꯨꯗꯒꯤ ꯇꯣꯉꯥꯟ ꯇꯣꯉꯥꯟꯕ ꯂꯝꯕꯤꯗ ꯆꯠꯅꯈ꯭ꯔꯦ꯫ ꯐ꯭ꯂꯣꯔꯦꯟꯇꯤꯅꯥꯗꯤ ꯃꯍꯥꯛꯅ ꯍꯥꯟꯅ ꯁꯦꯝꯗꯨꯅ ꯊꯝꯕ ꯑꯁꯝꯕ ꯂꯝꯕꯤ ꯑꯃꯗ ꯈꯣꯡꯂꯩ ꯊꯨꯅ ꯆꯠꯈꯤꯗꯨꯅ ꯃꯌꯨꯝ ꯌꯧꯈ꯭ꯔꯦ꯫ ꯑꯗꯨꯒ ꯍꯥꯟꯅꯒꯤ ꯃꯍꯥꯛꯀꯤ ꯁꯛꯇꯝ ꯑꯗꯨꯗ ꯑꯃꯨꯛ ꯑꯣꯟꯊꯣꯛꯇꯨꯅ ꯃꯍꯥꯛꯀꯤ ꯃꯄꯨꯔꯣꯏꯕꯕꯨ ꯍꯜꯂꯛꯄ ꯉꯥꯏꯔꯝꯃꯤ꯫ ꯃꯄꯨꯔꯣꯏꯕ ꯑꯂꯦꯛꯖꯦꯟꯗꯔ ꯍꯜꯂꯛꯄ ꯃꯇꯝꯗ ꯃꯄꯤ ꯆꯤꯟꯊꯗꯨꯅ ꯅꯨꯡꯁꯤꯅ ꯀꯣꯟꯁꯤꯟꯖꯔꯝꯃꯤ꯫ ꯑꯂꯦꯛꯖꯦꯟꯗꯔꯅ ꯍꯥꯏꯔꯛꯈꯤ, "ꯊꯥ ꯑꯃ ꯍꯦꯜꯂꯕ ꯑꯁꯤ ꯐꯥꯎꯕꯗ ꯅꯍꯥꯛꯅ ꯑꯩꯍꯥꯛꯄꯨ ꯊꯤꯕ ꯂꯥꯛꯈꯤꯗꯦ꯫ ꯅꯍꯥꯛꯅ ꯑꯩꯍꯥꯛꯄꯨ ꯅꯍꯥꯛꯀꯤ ꯅꯄꯨꯔꯣꯏꯕꯃꯛꯅꯤ ꯍꯥꯏꯅ ꯈꯜꯂꯝꯒꯅꯤ ꯍꯥꯏꯕꯁꯦ ꯑꯩ ꯊꯥꯖꯗꯦ꯫" ꯐ꯭ꯂꯣꯔꯦꯟꯇꯤꯅꯥꯅ ꯈꯨꯝꯃꯤ, "ꯑꯗꯨꯝꯅ ꯍꯥꯏꯕꯤꯒꯅꯨ꯫ ꯅꯨꯡꯇꯤ ꯅꯨꯃꯤꯠ ꯈꯨꯗꯤꯡꯒꯤ ꯙꯨꯞ ꯊꯥꯎꯃꯩ ꯊꯥꯗꯨꯅ, ꯏꯁꯣꯔꯗ ꯀꯠꯆꯗꯨꯅ ꯅꯍꯥꯛꯀꯤ ꯌꯥꯏꯐ ꯃꯪꯒꯣꯜ ꯅꯤꯖꯔꯤꯕꯅꯤ꯫ ꯁꯣꯜꯂꯕꯤ ꯅꯅꯥꯏ ꯅꯨꯄꯤ ꯑꯩꯍꯥꯛꯅ ꯃꯐꯝ ꯀꯗꯥꯏꯗ ꯅꯍꯥꯛꯄꯨ ꯊꯤꯔꯨꯒꯅꯤ ꯍꯥꯏꯕꯒꯤ ꯊꯧꯅꯥꯁꯨ ꯂꯩꯖꯗꯕꯅ ꯅꯍꯥꯛꯄꯨ ꯃꯇꯝ ꯆꯥꯅ ꯊꯤꯕ ꯂꯥꯛꯆꯔꯨꯗ꯭ꯔꯦ꯫ ꯃꯗꯨꯒꯤꯗꯃꯛ ꯑꯩꯍꯥꯛꯄꯨ ꯉꯥꯛꯄꯤꯌꯨ꯫" ꯃꯈꯣꯏ ꯑꯅꯤꯒꯤ ꯋꯥꯔꯤ ꯑꯁꯤꯗ ꯃꯈꯣꯏ ꯑꯅꯤ ꯈꯣꯟꯖꯦꯜ ꯀꯟꯈꯠꯅꯔꯛꯄꯗꯒꯤ ꯂꯩꯀꯥꯏꯒꯤ ꯃꯤꯑꯣꯏꯁꯤꯡ ꯆꯪꯁꯤꯟꯅꯔꯛꯇꯨꯅ ꯆꯤꯕꯣꯟ ꯆꯤꯕꯣꯟ ꯁꯣꯟꯅꯕ ꯍꯧꯔꯛꯈꯤ꯫ ꯅꯨꯄꯥ ꯑꯃꯅ ꯍꯥꯏꯔꯛꯈꯤ, "ꯃꯁꯤꯒꯨꯝꯕ ꯅꯨꯄꯤ ꯑꯁꯤꯗꯤ ꯑꯩꯍꯥꯛꯇꯤ ꯌꯨꯝꯗꯒ ꯊꯝꯃꯣꯏ꯫ ꯁꯔꯪꯗ ꯂꯪꯁꯤꯟꯗꯨꯅ ꯁꯥ ꯀꯩꯒꯤ ꯃꯆꯤꯟꯖꯥꯛꯇꯨꯝ ꯑꯣꯏꯍꯟꯒꯗꯧꯔꯤꯕꯅꯤ꯫" ꯑꯃꯅ ꯑꯃꯨꯛ ꯈꯨꯝꯂꯛꯂꯝꯃꯤ, "ꯑꯁꯨꯛ ꯌꯥꯝꯅ ꯂꯝꯆꯠ ꯅꯥꯏꯗꯕꯤ ꯅꯨꯄꯤ ꯑꯁꯤꯕꯨ꯫" ꯑꯃꯅ ꯑꯃꯨꯛ ꯍꯥꯏꯔꯛꯂꯝꯃꯤ, "ꯑꯁꯨꯛ ꯀꯨꯏꯕ ꯃꯇꯝ ꯑꯁꯦ ꯌꯨꯝꯁꯤ ꯊꯥꯗꯣꯛꯇꯨꯅ ꯃꯁꯥ ꯌꯣꯟꯊꯣꯛꯂꯨꯔꯕꯤ ꯅꯨꯄꯤ ꯑꯁꯤꯕꯨ ꯀꯔꯤꯒꯤ ꯌꯨꯝ ꯑꯁꯤꯗ ꯂꯩꯍꯟꯗꯧꯔꯤꯕꯅꯣ?" ꯃꯇꯧ ꯑꯁꯨꯝꯅ ꯃꯌꯥꯝꯅ ꯆꯤꯕꯣꯟ ꯆꯤꯕꯣꯟ ꯉꯥꯡꯅꯔꯛꯄ ꯑꯗꯨꯗ ꯁꯥꯎꯔꯕ ꯑꯂꯦꯛꯖꯦꯟꯗꯔ ꯃꯍꯥꯛꯀꯤ ꯊꯥꯡꯁꯥꯡ ꯑꯗꯨ ꯂꯧꯊꯣꯔꯛꯂꯝꯃꯤ꯫ ꯐ꯭ꯂꯣꯔꯦꯟꯇꯤꯅꯥꯕꯨ ꯍꯥꯠꯅꯕ ꯍꯣꯠꯅꯔꯛꯈꯤ꯫ ꯑꯗꯨꯕꯨ ꯐ꯭ꯂꯣꯔꯦꯟꯇꯤꯅꯥ ꯈꯣꯡꯂꯩ ꯊꯨꯅ ꯃꯍꯥꯛꯀꯤ ꯀꯥꯗ ꯆꯦꯟꯁꯤꯟꯈꯤꯗꯨꯅ ꯊꯣꯡ ꯂꯣꯟꯁꯤꯟꯈꯤ꯫ ꯃꯌꯥꯝ ꯑꯗꯨ ꯃꯄꯥꯟꯗ ꯈꯣꯏꯔꯥꯡꯅꯅ ꯉꯥꯏꯔꯝꯃꯤ ꯑꯃꯗꯤ ꯑꯂꯦꯛꯖꯦꯟꯗꯔꯗꯤ ꯏꯃꯨꯡꯗ ꯂꯩꯔꯤꯕ ꯄꯣꯠ-ꯆꯩ ꯄꯨꯝꯅꯃꯛ ꯊꯨꯒꯥꯏꯕ ꯌꯥꯟꯈꯥꯏꯕ ꯍꯧꯔꯛꯂꯦ꯫ "ꯍꯥꯏ, ꯂꯝꯆꯠ ꯅꯥꯏꯗꯕꯤ! ꯅꯍꯥꯛꯅ ꯑꯩꯉꯣꯟꯗ ꯑꯁꯨꯛ ꯀꯨꯏꯅ ꯅꯝꯊꯥꯛ ꯇꯧꯗꯨꯅ ꯂꯥꯛꯄꯒꯤ ꯉꯁꯤꯗꯤ ꯅꯍꯥꯛꯀꯤ ꯅꯊ꯭ꯋꯥꯏꯗꯣ ꯂꯧꯕ ꯇꯥꯔꯦ꯫ ꯌꯥꯝꯅ ꯊꯨꯅ ꯊꯣꯔꯛꯎ, ꯅꯠꯇ꯭ꯔꯕꯗꯤ ꯅꯍꯥꯛꯀꯤ ꯊꯣꯡ ꯑꯁꯤ ꯑꯩꯅ ꯊꯨꯒꯥꯏꯗꯨꯅ ꯆꯪꯂꯛꯂꯕꯗꯤ ꯑꯃꯨꯛꯀ ꯍꯦꯟꯅ ꯐꯤꯕꯝ ꯇꯥꯔꯔꯣꯏ꯫" ꯊꯣꯡ ꯑꯗꯨ ꯍꯥꯡꯗꯣꯛꯃꯜꯂꯛꯇꯕꯗ ꯑꯂꯦꯛꯖꯦꯟꯗꯔ ꯌꯥꯝꯅ ꯁꯥꯎꯅ ꯊꯣꯡ ꯑꯗꯨ ꯅꯝꯈꯥꯏꯅꯕ ꯍꯣꯠꯅꯔꯛꯄ ꯃꯇꯝꯗꯗꯤ ꯃꯁꯛ ꯃꯇꯧ ꯌꯥꯝꯅ ꯐꯖꯈ꯭ꯔꯕꯤ ꯈ꯭ꯋꯥꯡꯆꯦꯠꯇ ꯖꯟꯇ꯭ꯔ ꯑꯃ ꯌꯦꯞꯇꯨꯅ ꯀꯥ ꯑꯗꯨꯗꯒꯤ ꯊꯣꯔꯛꯂꯝꯃꯤ꯫ ꯃꯗꯨ ꯎꯕꯗ ꯑꯂꯦꯛꯖꯦꯟꯗꯔ ꯇꯤꯉꯛ ꯇꯤꯉꯛ ꯌꯦꯡꯗꯨꯅ ꯂꯩ꯫ ꯅꯨꯄꯤ ꯑꯗꯨ ꯃꯍꯥꯛꯅ ꯍꯥꯟꯅ ꯎꯈ꯭ꯔꯕꯒꯨꯝ ꯇꯧꯏ꯫ ꯅꯤꯡꯁꯤꯡꯕ ꯊꯣꯛꯇ꯭ꯔꯕ ꯑꯗꯨꯗꯗꯤ ꯅꯨꯄꯤ ꯑꯗꯨꯅ ꯃꯈꯨꯠ ꯑꯃꯅ ꯐꯤ ꯃꯆꯦꯠ ꯑꯃ ꯄꯥꯏꯗꯨꯅ ꯃꯉꯣꯟꯗ ꯎꯍꯜꯂꯛꯄ ꯑꯗꯨꯗ ꯑꯂꯦꯛꯖꯦꯟꯗꯔ ꯋꯥꯈꯜ ꯂꯥꯛꯂꯦ꯫ ꯃꯍꯥꯛꯄꯨ ꯇꯝꯊꯤꯔꯕ ꯃꯤꯔꯝ ꯑꯗꯨꯗꯒꯤ ꯃꯍꯥꯛꯄꯨ ꯀꯟꯕꯤꯗꯨꯅ ꯂꯥꯛꯈꯤꯕ ꯅꯨꯄꯤ ꯑꯗꯨ ꯃꯍꯥꯛꯀꯤ ꯅꯨꯄꯤ ꯐ꯭ꯂꯣꯔꯦꯟꯇꯤꯅꯥ ꯑꯣꯏꯔꯝꯂꯦ꯫ ꯃꯍꯥꯛꯅ ꯑꯉꯛꯄ ꯐꯥꯎꯔꯤꯕ ꯑꯗꯨ ꯐ꯭ꯂꯣꯔꯦꯟꯇꯤꯅꯥꯅ ꯃꯌꯦꯛ ꯁꯦꯡꯅ ꯋꯥꯔꯤ ꯄꯨꯝꯅꯃꯛ ꯂꯤꯗꯨꯅ ꯈꯪꯍꯜꯂꯝꯃꯤ꯫ ꯃꯇꯝ ꯑꯗꯨꯗ ꯇꯤꯜꯂꯝꯂꯤꯕ ꯃꯤꯌꯥꯝꯁꯤꯡ ꯑꯗꯨ ꯃꯊꯪ ꯃꯊꯪ ꯍꯟꯅꯈ꯭ꯔꯦ꯫ ꯋꯥꯔꯤ ꯄꯨꯝꯕ ꯇꯥꯔꯕ ꯃꯇꯨꯡꯗ ꯑꯂꯦꯛꯖꯦꯟꯗꯔꯅ ꯃꯍꯥꯛꯀꯤ ꯅꯨꯄꯤ ꯑꯗꯨꯗ ꯂꯥꯜꯂꯦ ꯍꯥꯏꯅ ꯍꯥꯏꯖꯔꯝꯃꯤ꯫ ꯊꯧꯅꯥ ꯐꯅ ꯃꯍꯥꯛꯄꯨ ꯍꯤꯔꯝ ꯈꯨꯗꯤꯡꯃꯛꯇ ꯀꯟꯕꯤꯗꯨꯅ ꯂꯥꯛꯈꯤꯕ ꯑꯃꯗꯤ ꯁꯤꯔꯕ ꯃꯇꯝ ꯑꯁꯤꯗꯁꯨ ꯃꯍꯥꯛꯀꯤ ꯅꯨꯄꯤꯅ ꯃꯍꯥꯛꯀꯤ ꯃꯊ꯭ꯋꯥꯏ ꯀꯟꯕꯤꯕꯒꯤꯗꯃꯛ ꯃꯍꯥꯛꯀꯤ ꯅꯨꯄꯤꯕꯨ ꯌꯥꯝꯅ ꯊꯥꯒꯠꯂꯝꯃꯤ꯫ ꯍꯥꯏꯔꯤꯕ ꯅꯨꯃꯤꯠ ꯑꯁꯤꯗꯒꯤꯗꯤ ꯑꯂꯦꯛꯖꯦꯟꯗꯔꯒꯤ ꯍꯥꯟꯅ ꯆꯠꯂꯝꯕ ꯐꯠꯇ꯭ꯔꯕ ꯍꯩꯅꯕꯤ ꯀꯌꯥ ꯑꯗꯨ ꯊꯥꯗꯣꯛꯈꯤꯔꯝꯃꯤ꯫ ꯃꯁꯤꯒꯤ ꯃꯇꯨꯡꯗ ꯃꯈꯣꯏ ꯑꯅꯤ ꯅꯨꯡꯉꯥꯏ ꯌꯥꯏꯐꯅ ꯄꯥꯟꯈꯤꯔꯝꯃꯤ꯫ ꯃꯃꯥꯡꯉꯩꯗ ꯕꯦꯡꯒꯣꯜ ꯂꯩꯕꯥꯛꯀꯤ ꯃꯐꯝ ꯑꯃꯗ ꯃꯕꯨꯛꯆꯦꯜ ꯌꯥꯝꯅ ꯁꯦꯡꯕ, ꯃꯁꯝ ꯀꯛꯇꯨꯅ ꯁꯦꯜ ꯇꯥꯟꯖꯕ ꯒꯣꯄꯥꯜ ꯀꯧꯕ ꯃꯤꯑꯣꯏ ꯑꯃꯈꯛ ꯂꯩꯔꯝꯃꯤ꯫ ꯃꯍꯥꯛꯅ ꯃꯇꯝ ꯆꯨꯞꯄꯗ ꯃꯍꯥꯛꯀꯤ ꯗꯨꯀꯥꯟ ꯑꯗꯨꯗ ꯁꯝ ꯀꯛꯄ ꯂꯥꯛꯂꯤꯕ ꯃꯤꯑꯣꯏꯁꯤꯡ ꯑꯗꯨꯕꯨ ꯃꯕꯨꯛꯅꯤꯡ ꯄꯦꯜꯍꯟꯅꯕ ꯍꯣꯠꯅꯖꯔꯝꯃꯤ ꯑꯃꯗꯤ ꯄꯦꯟꯕꯁꯨ ꯄꯦꯟꯅꯔꯝꯃꯤ꯫ ꯑꯉꯥꯡ ꯑꯣꯏꯔꯕꯁꯨ ꯋꯥꯔꯤ ꯂꯤꯕꯤꯗꯨꯅ ꯃꯁꯝ ꯀꯛꯄꯤꯔꯝꯃꯤ꯫ ꯑꯍꯜ ꯑꯣꯏꯔꯕꯁꯨ ꯐꯥꯒꯤ ꯖꯨꯒꯥꯏ ꯇꯧꯅꯗꯨꯅ ꯃꯁꯝ ꯑꯃꯗꯤ ꯃꯀꯣꯏꯅꯆꯤꯡꯕ ꯀꯛꯄꯤꯗꯨꯅ ꯅꯣꯡꯉꯥꯟꯕꯗꯒꯤ ꯅꯨꯃꯤꯠ ꯇꯥꯕ ꯐꯥꯎꯕ ꯅꯨꯡꯉꯥꯏꯅ ꯂꯦꯜꯂꯝꯃꯤ꯫ ꯃꯗꯨꯅ ꯃꯔꯝ ꯑꯣꯏꯔꯒ ꯃꯍꯥꯛ ꯁꯦꯜꯁꯨ ꯌꯥꯝꯅ ꯐꯪꯂꯝꯃꯤ꯫ ꯇꯧꯕꯇꯕꯨ ꯃꯍꯥꯛ ꯑꯇꯣꯞꯄ ꯃꯁꯥꯒꯤ ꯑꯍꯥꯡꯕ ꯃꯇꯝ ꯑꯃꯠꯇ ꯐꯪꯂꯝꯗꯦ꯫ ꯅꯨꯃꯤꯠ ꯆꯨꯞꯄꯗꯨꯃ ꯁꯝ ꯀꯛꯂꯒ ꯅꯨꯃꯤꯗꯥꯡꯒꯤ ꯃꯇꯝꯗꯈꯛ ꯃꯌꯨꯝꯗ ꯍꯟꯖꯤꯟꯗꯨꯅ ꯄꯣꯊꯥꯔꯝꯃꯤ꯫ ꯃꯍꯥꯛꯀꯤ ꯃꯇꯧ ꯑꯁꯤꯗ ꯃꯤꯑꯣꯏ ꯀꯌꯥꯅ ꯁꯛꯅ ꯁꯣꯟꯅꯔꯝꯃꯤ꯫ ꯑꯗꯨꯕꯨ ꯃꯍꯥꯛꯀꯤ ꯄꯨꯟꯁꯤ ꯃꯔꯦꯜ ꯑꯁꯤꯗꯤ ꯀꯅꯥꯅꯁꯨ ꯄꯥꯝꯗꯦ꯫ ꯆꯍꯤꯁꯨ ꯐꯅ ꯌꯥꯝꯁꯤꯜꯂꯛꯂꯦ꯫ ꯅꯨꯄꯤ ꯊꯤꯗꯨꯅ ꯌꯨꯝ ꯄꯥꯟꯅꯕ ꯍꯣꯠꯅꯕꯁꯨ ꯎꯔꯝꯗꯦ꯫ ꯃꯔꯝ ꯑꯗꯨꯅ ꯃꯤꯌꯥꯝꯅ ꯃꯍꯥꯛꯅ ꯁꯦꯜ ꯌꯥꯝꯅ ꯇꯥꯜꯂꯤꯕꯁꯤ ꯄꯨꯟꯁꯤꯒꯤ ꯅꯨꯡꯉꯥꯏꯕ ꯐꯪꯂꯔꯣꯏꯗꯕꯅꯤ ꯍꯥꯏꯅ ꯈꯟꯅꯔꯝꯃꯤ꯫ ꯃꯁꯤꯒꯤ ꯃꯇꯨꯡ ꯅꯣꯡꯃꯗꯤ ꯒꯣꯄꯥꯜ ꯃꯁꯥ ꯉꯝꯗꯗꯨꯅ ꯐꯃꯨꯡꯗꯒꯤ ꯍꯦꯟꯗꯣꯛꯇꯅ ꯂꯩꯔꯝꯃꯤ꯫ ꯃꯍꯥꯛꯀꯤ ꯗꯨꯀꯥꯟ ꯑꯗꯨꯗ ꯇꯣꯏꯅ ꯇꯣꯏꯅ ꯁꯝ ꯀꯛꯄ ꯂꯥꯛꯄ ꯅꯍꯥ ꯑꯃꯈꯛꯅ ꯃꯍꯥꯛꯀꯤ ꯗꯨꯀꯥꯟ ꯊꯣꯡ ꯂꯣꯟꯗꯨꯅ ꯂꯩꯔꯝꯕ ꯑꯗꯨꯗ ꯅꯨꯡꯉꯥꯏꯔꯝꯗꯦ꯫ ꯃꯍꯥꯛꯅ ꯗꯨꯀꯥꯟ ꯑꯗꯨꯗ ꯂꯦꯞꯇꯨꯅ ꯌꯦꯡꯗꯨꯅ ꯂꯩꯔꯤꯉꯩ, ꯂꯩꯀꯥꯏ ꯑꯗꯨꯒꯤ ꯃꯤꯑꯣꯏ ꯈꯔꯁꯨ ꯃꯍꯥꯛꯀꯨꯝꯅ ꯃꯁꯝ ꯃꯀꯣꯏ ꯀꯛꯄ ꯂꯥꯛꯄ ꯃꯇꯝꯗ ꯊꯦꯡꯅꯔꯦ꯫ ꯃꯗꯨꯗ ꯃꯈꯣꯏ ꯃꯁꯦꯜ ꯑꯁꯨꯝꯅ ꯋꯥꯔꯤ ꯁꯥꯟꯅꯔꯝꯃꯤ꯫ "ꯇꯥ ꯒꯣꯄꯥꯜꯗꯨꯕꯨ ꯉꯁꯤꯗꯤ ꯊꯦꯡꯈ꯭ꯔꯦꯗ?" ꯑꯃꯅ ꯑꯃꯨꯛ ꯈꯨꯝꯂꯝꯃꯤ꯫ "ꯈꯪꯗꯦꯅꯦ, ꯉꯁꯤꯗꯤ ꯇꯜꯂꯗꯨꯅ ꯊꯣꯔꯛꯂꯔꯣꯏꯗ꯭ꯔꯥ ꯈꯪꯗꯦꯅꯦ꯫" ꯑꯃꯅ ꯑꯃꯨꯛ ꯑꯁꯨꯝꯅ ꯍꯥꯏꯔꯝꯃꯤ꯫ "ꯏꯁ, ꯑꯩꯗꯤ ꯉꯥꯏꯍꯥꯛꯇꯪ ꯑꯣꯏꯔꯕꯁꯨ ꯃꯍꯥꯛꯀꯤ ꯐꯥꯒꯤ ꯇꯥꯒꯦ ꯍꯥꯏꯗꯅ ꯂꯥꯛꯄꯅꯤ꯫ ꯃꯍꯥꯛ ꯂꯩꯔꯝꯗꯕꯁꯤꯗꯤ ꯑꯩꯗꯤ ꯇꯧꯐꯝ ꯈꯪꯂꯣꯏꯗꯧꯔꯤꯕꯨ꯫" ꯑꯗꯨꯗꯒꯤ ꯑꯃꯅ ꯄꯥꯎꯈꯨꯝ ꯄꯤꯔꯛꯂꯝꯃꯤ꯫ ꯑꯗꯨꯗꯤ ꯑꯩꯈꯣꯏ ꯃꯌꯥꯝ ꯃꯍꯥꯛꯀꯤ ꯃꯌꯨꯝꯁꯨ ꯄꯪꯂꯥꯞ ꯂꯥꯞꯄ ꯅꯠꯇꯦ꯫ ꯁꯨꯝ ꯆꯪꯁꯤꯟꯗꯨꯅ ꯀꯔꯤ ꯇꯧꯔꯕꯒꯦ ꯍꯥꯏꯕꯗꯨ ꯍꯪꯂꯨꯁꯤꯔꯥ?" ꯃꯍꯥꯛꯀꯤ ꯋꯥꯐꯝ ꯑꯗꯨꯗ ꯃꯌꯥꯝ ꯑꯗꯨ ꯌꯥꯅꯔꯗꯨꯅ ꯃꯈꯣꯏ ꯄꯨꯂꯞ ꯒꯣꯄꯥꯜꯒꯤ ꯌꯨꯝꯗ ꯆꯪꯂꯛꯂꯝꯃꯤ꯫ ꯒꯣꯄꯥꯜꯕꯨ ꯀꯧꯔ ꯀꯧꯔꯗꯨꯅ ꯆꯪꯂꯛꯄ ꯑꯗꯨꯗ ꯒꯣꯄꯥꯜꯅ ꯐꯃꯨꯡꯗ ꯃꯁꯥ ꯉꯝꯗꯅ ꯍꯤꯞꯇꯨꯅ ꯂꯩꯔꯝꯕ ꯑꯗꯨꯗ ꯃꯌꯥꯝ ꯑꯗꯨ ꯆꯪꯁꯤꯟꯗꯨꯅ ꯍꯪꯂꯝꯃꯤ꯫ ꯃꯗꯨꯗ ꯒꯣꯄꯥꯜꯅ ꯑꯁꯨꯝꯅ ꯈꯨꯝꯃꯤ, "ꯉꯁꯤꯗꯤ ꯑꯩꯒꯤ ꯍꯛꯆꯥꯡꯁꯦ ꯌꯥꯝꯅ ꯅꯨꯡꯉꯥꯏꯇ꯭ꯔꯦ꯫ ꯑꯗꯨꯅ ꯗꯨꯀꯥꯟ ꯊꯣꯔꯛꯄꯗꯨ ꯉꯝꯂꯣꯏꯗꯧꯔꯤ꯫ ꯅꯈꯣꯏ ꯅꯨꯡꯉꯥꯏꯔꯝꯂꯔꯣꯏ꯫ ꯑꯗꯨꯕꯨ ꯑꯩꯍꯥꯛꯅ ꯑꯩꯍꯥꯛꯀꯤ ꯍꯛꯆꯥꯡꯁꯦ ꯈꯔ ꯈꯖꯤꯛ ꯀꯟꯈꯠꯂꯛꯄꯒ ꯗꯨꯀꯥꯟꯗ ꯊꯣꯔꯛꯀꯦ꯫ ꯅꯈꯣꯏꯒꯤ ꯁꯣꯡꯂꯕ ꯁꯝ ꯀꯣꯏꯁꯤꯡꯗꯣ ꯁꯤꯠ ꯅꯥꯟꯅ ꯀꯛꯄꯤꯒꯦ꯫" ꯃꯍꯥꯛꯀꯤ ꯋꯥꯐꯝ ꯑꯗꯨꯗ ꯃꯌꯥꯝ ꯃꯔꯛꯇꯒꯤ ꯑꯃꯅ ꯍꯥꯏꯔꯛꯂꯝꯃꯤ, "ꯇꯥ ꯒꯣꯄꯥꯜ, ꯑꯗꯨꯒꯤꯗꯤ ꯑꯩꯈꯣꯏ ꯀꯔꯤꯁꯨ ꯈꯟꯗꯦꯗ꯫ ꯑꯗꯨꯗ ꯅꯍꯥꯛꯅ ꯗꯨꯀꯥꯟ ꯊꯣꯔꯛꯇꯕꯗꯨꯗ ꯃꯌꯥꯝꯁꯦ ꯅꯍꯥꯛꯀꯤ ꯋꯥꯔꯤ ꯇꯥꯔꯒ ꯅꯨꯡꯉꯥꯏꯕꯗꯨꯗ ꯉꯁꯤꯗꯤ ꯐꯪꯂꯔꯣꯏ ꯍꯥꯏꯗꯅ ꯅꯍꯥꯛ ꯊꯣꯔꯛꯇꯕꯒꯤ ꯃꯔꯝ ꯍꯪꯂꯨꯁꯤ ꯍꯥꯏꯗꯅ ꯆꯪꯅꯔꯛꯂꯤꯕꯅꯤ꯫" ꯃꯇꯧ ꯑꯁꯨꯝꯅ ꯂꯥꯛꯂꯤꯕ ꯃꯌꯥꯝ ꯑꯗꯨꯅ ꯃꯍꯥꯛꯀꯤ ꯍꯤꯗꯥꯛ ꯂꯥꯡꯊꯛ ꯁꯦꯝꯕꯤ ꯁꯥꯕꯤꯗꯨꯅ ꯒꯣꯄꯥꯜꯒꯤ ꯃꯇꯦꯡ ꯄꯥꯡꯕꯤꯔꯝꯃꯤ꯫ ꯑꯗꯨꯕꯨ ꯃꯈꯣꯏꯁꯤꯡ ꯑꯗꯨꯅ ꯆꯠꯂꯝꯗꯥꯏ ꯃꯇꯝꯗ ꯒꯣꯄꯥꯜꯗ ꯑꯁꯨꯝꯅ ꯍꯥꯏꯔꯝꯃꯤ, "ꯑꯗꯨꯕꯨꯅꯦ, ꯇꯥ ꯒꯣꯄꯥꯜ, ꯅꯍꯥꯛꯅ ꯁꯦꯜ ꯇꯥꯜꯂꯤꯕꯅꯤꯗꯣ ꯍꯥꯏꯗꯅ ꯅꯣꯡ ꯐꯨꯡ ꯉꯥꯟꯕꯗꯒꯤ ꯅꯨꯃꯤꯠ ꯇꯥꯕ ꯐꯥꯎꯕ ꯗꯨꯀꯥꯟꯗ ꯑꯗꯨꯝ ꯂꯩꯗꯅ ꯁꯦꯜ ꯇꯥꯜꯂꯒ ꯂꯩꯔꯦ꯫ ꯍꯟꯖꯤꯜꯂꯛꯂꯒ ꯅꯣꯡꯃꯒꯤ ꯆꯔꯥ ꯆꯥꯔꯒ ꯑꯃꯨꯛ ꯇꯨꯝꯕ꯫ ꯑꯗꯨꯃꯥꯏꯅ ꯑꯗꯨꯝ ꯇꯧꯗꯨꯅ ꯂꯩꯔꯕꯗꯤ ꯅꯍꯥꯛꯀꯤ ꯄꯨꯟꯁꯤꯒꯤ ꯃꯍꯥꯎꯗꯣ ꯀꯔꯤꯁꯨ ꯐꯪꯂꯔꯣꯏ꯫ ꯑꯗꯨꯅ ꯈꯔꯁꯨ ꯀꯣꯏꯊꯣꯛꯎ, ꯑꯅꯧ ꯑꯄꯦꯠ ꯈꯔꯁꯨ ꯌꯦꯡꯊꯣꯛꯎꯆꯣ꯫ ꯃꯗꯨ ꯅꯠꯇ꯭ꯔꯕꯗꯤ ꯅꯍꯥꯛ ꯇꯣꯏꯅ ꯇꯣꯏꯅ ꯍꯛꯆꯥꯡ ꯁꯣꯛꯆꯤꯜꯂꯛꯀꯅꯤꯀꯣ꯫" ꯋꯥꯐꯝ ꯑꯗꯨꯅ ꯒꯣꯄꯥꯜꯒꯤ ꯋꯥꯈꯜꯗ ꯇꯤꯡ ꯂꯥꯎꯕ ꯃꯈꯩ ꯌꯩꯔꯝꯃꯤ꯫ ꯃꯌꯥꯝꯅ ꯍꯥꯏꯔꯝꯂꯤꯕ ꯋꯥꯐꯝꯁꯤꯡ ꯑꯗꯨ ꯑꯔꯥꯟꯕꯗꯤ ꯅꯠꯇꯦ꯫ ꯃꯔꯝ ꯑꯗꯨꯅ ꯒꯣꯄꯥꯜ ꯍꯛꯆꯥꯡ ꯉꯝꯗ꯭ꯔꯤꯕ ꯑꯗꯨ ꯃꯁꯥꯅ ꯀꯟꯅ ꯍꯣꯠꯅꯖꯗꯨꯅ ꯀꯟꯈꯠꯂꯛꯂꯝꯃꯤ꯫ ꯑꯃꯗꯤ ꯃꯍꯥꯛꯅ ꯇꯨꯡꯁꯤꯟꯖꯔꯤꯕ, ꯇꯥꯟꯁꯤꯟꯖꯔꯤꯕ ꯁꯦꯜꯁꯤꯡ ꯑꯗꯨ ꯈꯣꯝꯖꯤꯟ ꯇꯥꯁꯤꯟꯗꯨꯅ ꯃꯇꯝ ꯈꯔꯗꯤ ꯑꯇꯣꯞꯄ ꯂꯝꯗ ꯀꯣꯏꯊꯣꯛꯂꯨꯒꯦ ꯍꯥꯏꯅ ꯈꯜꯂꯝꯃꯤ꯫ ꯃꯔꯝ ꯑꯗꯨꯅ ꯃꯐꯤ ꯃꯔꯣꯜ ꯌꯣꯝꯗꯨꯅ ꯃꯍꯥꯛꯀꯤ ꯃꯔꯨꯞ ꯃꯄꯥꯡꯁꯤꯡ ꯑꯗꯨꯗ ꯕꯤꯗꯥꯏ ꯄꯤꯔꯝꯂꯒ ꯑꯊꯥꯞꯄ ꯃꯐꯝ ꯑꯃꯗ ꯆꯠꯂꯝꯃꯤ꯫ ꯃꯐꯝ ꯑꯗꯨꯗ ꯀꯣꯏꯅ ꯆꯠꯇꯨꯅ ꯋꯥꯈꯜ ꯄꯨꯛꯅꯤꯡ ꯄꯦꯟꯊꯣꯛꯆꯔꯝꯃꯤ꯫ ꯑꯊꯨꯝ ꯑꯍꯥꯎ ꯀꯌꯥ ꯆꯥꯗꯨꯅ ꯆꯍꯤ ꯀꯌꯥ ꯃꯍꯥꯛꯀꯤ ꯊꯕꯛ ꯑꯗꯨꯅ ꯄꯨꯟꯁꯤꯟꯗꯨꯅ ꯊꯝꯂꯨꯔꯕ ꯃꯍꯥꯛꯀꯤ ꯄꯨꯟꯁꯤ ꯑꯗꯨꯕꯨ ꯃꯀꯥ ꯂꯥꯝꯅ ꯅꯨꯡꯉꯥꯏꯖꯔꯝꯃꯤ꯫ ꯑꯗꯨꯕꯨ ꯅꯨꯡꯉꯥꯏꯕ ꯃꯤꯀꯨꯞꯅ ꯌꯣꯝꯂꯤꯉꯩ ꯒꯣꯄꯥꯜ ꯃꯍꯥꯛꯀꯤ ꯁꯦꯟꯒꯥꯎ ꯑꯗꯨꯗ ꯁꯦꯜ ꯑꯃꯠꯇ ꯍꯦꯛ ꯌꯥꯎꯔꯝꯗ꯭ꯔꯦ꯫ ꯃꯇꯝ ꯑꯗꯨꯗ ꯒꯣꯄꯥꯜ ꯌꯥꯝꯅ ꯆꯥꯎꯕ ꯑꯁꯣꯏꯕ ꯑꯃ ꯇꯧꯈ꯭ꯔꯦ ꯍꯥꯏꯅ ꯈꯪꯂꯛꯂꯝꯃꯤ꯫ ꯃꯇꯧ ꯀꯔꯝꯅ ꯃꯍꯥꯛ ꯌꯨꯝꯗ ꯍꯟꯒꯅꯤ ꯈꯜꯂꯨꯕꯗ ꯋꯥꯈꯜ ꯌꯥꯝꯅ ꯋꯥꯔꯝꯃꯤ꯫ ꯃꯍꯥꯛꯅ ꯈꯜꯂꯤ, "ꯏꯁ, ꯑꯩꯗꯤ ꯀꯔꯝꯅ ꯌꯨꯝꯗ ꯍꯟꯅꯤ? ꯍꯔꯥꯎꯔꯤꯉꯩ ꯅꯨꯡꯉꯥꯏꯔꯤꯉꯩ ꯑꯩꯍꯥꯛꯀꯤ ꯁꯦꯜ ꯄꯨꯝꯅꯃꯛꯇꯤ ꯂꯣꯏꯊꯣꯛꯂꯝꯂꯦꯗꯅ꯫" ꯋꯥꯈꯜ ꯑꯁꯤ ꯈꯟꯅ ꯑꯁꯨꯝ ꯂꯥꯛꯄ ꯃꯇꯝꯗ ꯌꯥꯝꯅ ꯊꯥꯖꯗꯅ ꯋꯥꯈꯜ ꯑꯃꯈꯛ ꯃꯉꯣꯟꯗ ꯂꯥꯛꯈꯤ꯫ ꯊꯤꯟꯊꯕ ꯇꯧꯗꯅ ꯃꯌꯥꯝ ꯇꯤꯟꯕ ꯃꯐꯝ ꯑꯃꯗ ꯆꯪꯁꯤꯟꯗꯨꯅ ꯁꯟ ꯒꯥꯔꯤ ꯑꯃꯒꯤ ꯃꯊꯛꯇ ꯀꯥꯈꯠꯂꯝꯃꯤ꯫ ꯃꯌꯥꯝ ꯇꯥꯅꯅꯕ ꯂꯥꯎꯔꯝꯃꯤ꯫ "ꯃꯌꯥꯝ ꯄꯨꯝꯅꯃꯛ ꯇꯥꯕꯤꯌꯨ, ꯑꯩꯍꯥꯛ ꯃꯤꯇ꯭ꯔꯪ ꯍꯩꯕ ꯃꯤꯑꯣꯏ ꯑꯃꯅꯤ꯫ ꯍꯌꯦꯡꯗꯤ ꯑꯩꯍꯥꯛ ꯃꯐꯝ ꯑꯁꯤꯃꯛꯇꯗ ꯌꯥꯝꯅ ꯑꯉꯛꯄ, ꯃꯌꯥꯝꯅ ꯑꯃꯨꯛ ꯐꯥꯎꯕ ꯎꯗ꯭ꯔꯤꯕ ꯃꯤꯇ꯭ꯔꯪ ꯑꯃꯈꯛ ꯄꯥꯡꯊꯣꯛꯀꯦ ꯍꯥꯏꯅ ꯈꯜꯂꯤ꯫ ꯑꯗꯨꯅ ꯇꯤꯟꯕꯤꯔꯤꯕ ꯃꯤꯌꯥꯝ ꯄꯨꯝꯅꯃꯛ ꯑꯩꯍꯥꯛꯀꯤ ꯃꯤꯇ꯭ꯔꯪ ꯑꯁꯤꯕꯨ ꯍꯦꯟꯅ ꯃꯄꯨꯡ ꯐꯥꯍꯟꯕꯤꯅꯕ ꯑꯗꯣꯝ ꯑꯗꯣꯝꯒꯤ ꯈꯪꯅ ꯆꯥꯟꯅꯕꯁꯤꯡ ꯃꯤꯇ꯭ꯔꯪ ꯑꯁꯤ ꯌꯦꯡꯕꯗ ꯁꯔꯨꯛ ꯌꯥꯍꯟꯕꯤꯌꯨ꯫" ꯃꯍꯥꯛꯀꯤ ꯋꯥꯐꯝꯁꯤ ꯇꯥꯔꯨꯕꯗ ꯂꯩꯔꯝꯂꯤꯕ ꯃꯤꯌꯥꯝꯁꯤꯡ ꯑꯗꯨ ꯊꯥꯖꯔꯝꯃꯤ꯫ ꯍꯥꯟꯅ ꯃꯃꯥꯡꯉꯩꯗ ꯎꯈꯤꯗ꯭ꯔꯤꯕ ꯃꯤꯑꯣꯏ ꯑꯃꯅ ꯑꯁꯨꯝꯅ ꯌꯥꯝꯅ ꯆꯥꯎꯊꯣꯛꯆꯅ ꯂꯥꯎꯔꯝꯕ ꯑꯁꯤꯗ ꯊꯥꯖꯗꯅꯤꯡꯉꯥꯏ ꯃꯔꯝ ꯑꯣꯏꯔꯝꯗꯦ꯫ ꯑꯗꯨꯅ ꯇꯤꯜꯂꯤꯕ ꯃꯤꯌꯥꯝꯁꯤꯡ ꯑꯗꯨ ꯆꯤꯕꯣꯟ ꯆꯤꯕꯣꯟ ꯁꯣꯟꯅꯗꯨꯅ ꯍꯟꯅꯈꯤꯔꯝꯃꯤ꯫ ꯃꯊꯪꯒꯤ ꯅꯨꯃꯤꯠ ꯑꯗꯨꯗ ꯒꯣꯄꯥꯜ ꯃꯍꯥꯛꯀꯤ ꯑꯅꯧꯕ ꯐꯤꯖꯣꯜ ꯑꯃ ꯁꯦꯠꯇꯨꯅ ꯃꯍꯥꯛꯅ ꯁꯤꯡꯂꯝꯕ ꯃꯐꯝ ꯑꯗꯨꯃꯛꯇꯗ ꯂꯥꯛꯇꯨꯅ ꯂꯦꯞꯂꯝꯃꯤ꯫ ꯃꯌꯥꯝ ꯂꯥꯛꯄ ꯉꯥꯏꯔꯝꯃꯤ꯫ ꯍꯥꯏꯕꯒ ꯇꯧꯕꯒ ꯃꯤꯌꯥꯝ ꯃꯊꯪ ꯃꯊꯪ ꯖꯤꯔꯤ ꯖꯤꯔꯤ ꯂꯥꯛꯁꯤꯟꯅꯔꯦ꯫ ꯃꯗꯨ ꯎꯕꯗ ꯒꯣꯄꯥꯜ ꯅꯣꯛꯐꯦꯠ ꯇꯧꯏ꯫ ꯃꯍꯥꯛꯀꯤ ꯍꯩꯁꯤꯡꯕꯗꯨ ꯃꯁꯥ ꯃꯊꯟꯇ ꯆꯥꯎꯊꯣꯛꯆꯔꯝꯃꯤ꯫ ꯃꯇꯤꯛ ꯆꯥꯅ ꯃꯤ ꯃꯁꯤꯡ ꯌꯥꯝꯂꯦ ꯈꯪꯂꯕꯗ ꯒꯣꯄꯥꯜꯅ ꯑꯁꯨꯝꯅ ꯁꯟ ꯒꯥꯔꯤ ꯑꯗꯨꯒꯤ ꯃꯊꯛꯇ ꯀꯥꯈꯠꯇꯨꯅ ꯍꯥꯏꯔꯝꯃꯤ, "ꯃꯌꯥꯝ ꯄꯨꯝꯅꯃꯛ ꯇꯥꯕꯤꯌꯨ꯫ ꯉꯔꯥꯡ ꯑꯩꯅ ꯍꯥꯏꯈꯤꯕ ꯑꯗꯨꯅꯤ꯫ ꯃꯃꯥꯡꯗ ꯑꯃꯨꯛꯇ ꯎꯈꯤꯗ꯭ꯔꯤꯕ ꯃꯤꯇ꯭ꯔꯪ ꯑꯃꯈꯛ ꯑꯩꯍꯥꯛꯅ ꯄꯥꯡꯊꯣꯛꯀꯦ꯫ ꯌꯦꯡꯉꯨ, ꯑꯩꯍꯥꯛꯀꯤ ꯏꯃꯥꯡꯗ ꯂꯩꯔꯤꯕ ꯁꯪꯒꯣꯜ ꯑꯁꯤꯗ ꯂꯩꯔꯤꯕ ꯑꯁꯤ ꯃꯄꯨ ꯌꯥꯝꯅ ꯅꯤꯡꯕ, ꯍꯥꯏꯕ ꯌꯥꯝꯅ ꯏꯟꯕ ꯁꯒꯣꯜꯅꯤ꯫ ꯃꯍꯥꯛꯁꯤ ꯃꯃꯩꯒ ꯃꯀꯣꯛꯀ ꯑꯣꯟꯅꯅ ꯄꯥꯜꯂꯛꯏ꯫ ꯃꯁꯤ ꯑꯩꯒꯤꯗꯃꯛꯇ ꯏꯁꯣꯔꯅ ꯄꯤꯅꯕꯤꯕ ꯈꯨꯗꯣꯜ ꯑꯃꯈꯛꯅꯤ꯫ ꯑꯗꯨꯅ ꯁꯒꯣꯜ ꯑꯗꯨꯕꯨ ꯅꯈꯣꯏꯅ ꯌꯦꯡꯅꯤꯡꯂꯕꯗꯤ ꯑꯩꯉꯣꯟꯗ ꯑꯌꯦꯡꯃꯜ ꯑꯣꯏꯅ ꯁꯦꯜꯌꯦꯛ ꯑꯃꯃꯝ ꯄꯤꯔꯝꯃꯨ꯫" ꯃꯌꯥꯝꯁꯤꯡ ꯑꯗꯨꯁꯨ ꯌꯦꯡꯅꯤꯡꯕꯅ ꯂꯥꯡꯇꯛꯅꯔꯗꯨꯅ ꯁꯦꯜꯌꯦꯛ ꯑꯃꯃꯝ ꯒꯣꯄꯥꯜꯗ ꯄꯤꯔꯝꯃꯤ꯫ ꯃꯤꯌꯥꯝ ꯄꯨꯝꯅꯃꯛꯀꯤ ꯁꯦꯜꯌꯦꯛ ꯐꯪꯂꯕꯗ ꯒꯣꯄꯥꯜꯅ ꯁꯒꯣꯜ ꯑꯗꯨꯗ ꯆꯪꯅꯕꯒꯤ ꯑꯌꯥꯕ ꯄꯤꯔꯝꯃꯤ꯫ ꯃꯤꯌꯥꯝꯁꯤꯡ ꯑꯗꯨꯅ ꯀ꯭ꯔꯤꯛ ꯀ꯭ꯔꯤꯛ ꯏꯟꯅꯕ ꯃꯈꯩ ꯆꯪꯅꯅꯕ ꯍꯣꯠꯅꯔꯤꯉꯩ, ꯒꯣꯄꯥꯜ ꯃꯤ ꯆꯤꯟꯕꯒꯤ ꯇꯥꯟꯖꯥ ꯂꯧꯔꯒ ꯇꯨꯃꯤꯟꯅ ꯂꯩꯊꯣꯛꯇꯨꯅ ꯃꯐꯝ ꯑꯗꯨ ꯊꯥꯗꯣꯛꯇꯨꯅ ꯆꯦꯟꯈ꯭ꯔꯦ꯫ ꯑꯃꯁꯨꯡ ꯃꯤꯌꯥꯝꯁꯤꯡ ꯑꯗꯨꯗꯤ ꯁꯒꯣꯜ ꯑꯗꯨꯗ ꯆꯪꯗꯨꯅ ꯌꯦꯡꯂꯨꯕ ꯃꯇꯝꯗꯗꯤ, ꯁꯒꯣꯜ ꯑꯃꯈꯛ ꯃꯃꯩ ꯑꯗꯨꯗ ꯁꯒꯣꯜ ꯌꯥꯆꯟ ꯂꯥꯛꯄꯒꯨꯝꯅ ꯂꯥꯛꯇꯨꯅ ꯎꯈꯣꯡ ꯑꯃꯗ ꯀꯤꯁꯤꯟꯗꯨꯅ ꯂꯩꯔꯝꯕ ꯎꯔꯦ꯫ ꯑꯍꯥꯟꯕꯗꯗꯤ ꯃꯤꯑꯣꯏꯁꯤꯡ ꯑꯗꯨ ꯑꯉꯛꯄ ꯐꯥꯎꯔꯝꯃꯤ꯫ ꯑꯗꯨꯕꯨ ꯃꯤꯠꯀꯨꯞ ꯈꯔ ꯑꯁꯨꯝ ꯃꯨꯟꯅ ꯌꯦꯡꯁꯤꯜꯂꯨꯕꯗꯗꯤ ꯁꯒꯣꯜ ꯑꯗꯨꯒꯤ ꯃꯀꯣꯛ ꯑꯗꯨꯗꯤ ꯅꯥꯀꯜ ꯑꯃꯔꯣꯝꯗ ꯂꯩꯊꯣꯛꯇꯨꯅ ꯂꯩꯔꯝꯂꯦ꯫ ꯄꯨꯝꯅꯃꯛ ꯒꯣꯄꯥꯜꯅ ꯅꯝꯊꯥꯛ ꯇꯧꯕ ꯑꯣꯏꯔꯝꯂꯦ꯫ ꯃꯇꯝ ꯑꯗꯨꯗ ꯇꯤꯜꯂꯝꯂꯤꯕ ꯃꯤꯌꯥꯝꯁꯤꯡ ꯑꯗꯨ ꯁꯥꯎꯅ ꯂꯥꯎꯔꯛꯈꯤ, "ꯍꯦ ꯆꯤꯟꯊꯤꯕ, ꯑꯣꯏꯗꯕ ꯉꯥꯡꯕ, ꯅꯝꯊꯥꯛ ꯇꯧꯕ, ꯅꯍꯥꯛ ꯊꯣꯔꯛꯎ, ꯑꯩꯈꯣꯏꯒꯤ ꯁꯦꯜ ꯂꯣꯏꯅꯃꯛ ꯍꯟꯗꯣꯔꯛꯎ꯫ ꯅꯍꯥꯛꯅ ꯑꯩꯈꯣꯏꯕꯨ ꯁꯒꯣꯜ ꯑꯃꯨꯛ ꯐꯥꯎꯕ ꯎꯗ꯭ꯔꯤꯕ ꯑꯃꯒꯨꯝꯅ ꯉꯥꯡꯂꯤꯕ ꯀꯔꯤꯒꯤꯅꯣ? ꯑꯩꯈꯣꯏꯗ ꯅꯝꯊꯥꯛ ꯇꯧꯕꯒꯤ ꯅꯍꯥꯛ ꯗꯟꯗꯤ ꯁꯣꯏꯗꯅ ꯐꯪꯅꯤ꯫" ꯑꯗꯨꯕꯨ ꯃꯈꯣꯏꯅ ꯊꯣꯔꯛꯇꯨꯅ ꯊꯤꯕꯗꯗꯤ ꯒꯣꯄꯥꯜ ꯑꯗꯨꯗꯤ ꯂꯩꯔꯝꯗ꯭ꯔꯦ꯫ ꯇꯁꯦꯡꯅꯃꯛ ꯃꯈꯣꯏ ꯃꯌꯥꯝꯕꯨ ꯌꯥꯝꯅ ꯂꯥꯏꯅ ꯑꯄꯪꯕ ꯁꯤꯔꯝꯕ ꯑꯁꯤꯗ ꯃꯌꯥꯝ ꯄꯨꯝꯅꯃꯛ ꯄ꯭ꯔꯣꯛ ꯄ꯭ꯔꯣꯛ ꯆꯥꯛꯇꯨꯅ ꯑꯃꯒ ꯑꯃꯒ ꯄꯦꯟꯗꯕ ꯐꯣꯡꯗꯣꯛꯅꯩ ꯑꯃꯗꯤ ꯎꯄꯥꯏ ꯂꯩꯇꯅ ꯃꯌꯨꯝ ꯃꯌꯨꯝꯗ ꯍꯟꯅꯈꯤ꯫ ꯑꯃꯔꯣꯝꯗ ꯒꯣꯄꯥꯜꯗꯤ ꯃꯣꯃꯣꯟ ꯇꯧꯗꯨꯅ ꯃꯍꯥꯛꯀꯤ ꯄꯥꯏꯔꯛꯀꯤ ꯂꯧꯁꯤꯡꯅ ꯏꯔꯥꯏ ꯂꯥꯏꯅ ꯁꯦꯜ ꯃꯌꯥꯝ ꯇꯥꯟꯗꯨꯅ ꯍꯜꯂꯛꯂꯦ ꯍꯥꯏꯅ ꯈꯟꯖꯔꯝꯃꯤ꯫ ꯃꯍꯥꯛ ꯍꯜꯂꯛꯂꯦ ꯇꯥꯕꯗ ꯃꯍꯥꯛꯀꯤ ꯃꯔꯝꯗꯝ ꯑꯗꯨꯒꯤ ꯃꯔꯨꯞ ꯃꯄꯥꯡꯁꯤꯡꯅ ꯍꯔꯥꯎ ꯇꯌꯥꯝꯅ ꯑꯣꯛꯂꯝꯃꯤ ꯑꯃꯗꯤ ꯃꯍꯥꯛꯀꯤ ꯈꯣꯡꯆꯠ ꯑꯗꯨꯒꯤ ꯃꯇꯥꯡꯗ ꯋꯥꯔꯤ ꯄꯨꯝꯅꯃꯛ ꯂꯤꯗꯨꯅ ꯃꯌꯥꯝ ꯑꯗꯨꯒ ꯄꯨꯛꯃꯦꯟ ꯄꯥꯎꯃꯤꯟꯅꯔꯝꯃꯤ꯫ ꯑꯗꯨꯕꯨ ꯃꯍꯥꯛꯀꯤ ꯋꯥꯔꯤꯁꯤꯡ ꯑꯗꯨ ꯇꯥꯔꯨꯕ ꯑꯃꯗꯤ ꯃꯍꯥꯛꯀꯤ ꯍꯩꯁꯤꯡꯕ ꯑꯗꯨ ꯃꯨꯟꯅ ꯈꯪꯂꯕ ꯗꯥꯔꯁꯤꯅꯤ ꯀꯧꯕꯤ ꯂꯩꯁꯥꯕꯤ ꯑꯃꯅꯗꯤ ꯃꯍꯥꯛꯄꯨ ꯂꯣꯟꯅ ꯄꯥꯝꯖꯔꯝꯃꯤ꯫ ꯗꯥꯔꯁꯤꯅꯤꯅ ꯂꯣꯟꯅ ꯂꯣꯟꯅ ꯌꯦꯡꯕ ꯑꯃꯗꯤ ꯒꯣꯄꯥꯜꯒꯤ ꯗꯨꯀꯥꯟꯗ ꯑꯌꯥꯝꯕ ꯃꯇꯝꯗ ꯂꯥꯛꯇꯨꯅ ꯃꯌꯥꯝ ꯃꯔꯛꯇ ꯇꯤꯟꯗꯨꯅ ꯂꯩꯔꯛꯄ ꯑꯁꯤꯗ ꯒꯣꯄꯥꯜꯅꯁꯨ ꯗꯥꯔꯁꯤꯅꯤꯒꯤ ꯄꯨꯛꯅꯤꯡꯕꯨ ꯈꯪꯂꯛꯂꯝꯃꯤ꯫ ꯃꯈꯣꯏ ꯑꯅꯤꯒꯤ ꯏꯊꯛ ꯏꯄꯣꯝ ꯑꯗꯨ ꯃꯌꯥꯝꯅꯁꯨ ꯈꯪꯕꯤꯗꯨꯅ ꯃꯈꯣꯏ ꯑꯅꯤꯕꯨ ꯂꯨꯍꯣꯡꯕꯤꯔꯝꯃꯤ꯫ ꯃꯇꯝꯒꯤ ꯃꯇꯨꯡ ꯏꯟꯅ ꯃꯈꯣꯏ ꯑꯅꯤꯒꯤ ꯅꯨꯡꯁꯤꯔꯕ ꯃꯆꯥꯅꯨꯄꯥ ꯑꯃꯈꯛ ꯐꯪꯖꯔꯝꯃꯤ꯫ ꯑꯗꯨꯕꯨ ꯂꯥꯏꯕꯛ ꯊꯤꯕꯗꯤ, ꯃꯈꯣꯏꯒꯤ ꯃꯆꯥꯅꯨꯄꯥ ꯇꯣꯃꯥꯜ ꯑꯗꯨꯗꯤ ꯑꯁꯨꯛꯀꯤ ꯃꯇꯤꯛ ꯋꯥꯈꯜ ꯂꯧꯁꯤꯡ ꯂꯩꯇꯕ ꯑꯄꯪꯕ ꯑꯉꯥꯡ ꯑꯃ ꯑꯣꯏꯔꯝꯃꯤ꯫ ꯃꯃꯥ ꯑꯃꯁꯨꯡ ꯃꯄꯥꯅ ꯀꯌꯥꯔꯛ ꯍꯟꯅ ꯍꯩ ꯁꯤꯡꯅꯅꯕ ꯇꯥꯛꯄꯤ ꯇꯝꯕꯤꯔꯕꯁꯨ, ꯇꯣꯃꯥꯜ ꯃꯃꯥ ꯄꯨꯛꯅꯨꯡꯒꯤ ꯌꯥꯎꯔꯛꯄ ꯑꯄꯪꯕ ꯍꯥꯏꯕ ꯒꯨꯟ ꯑꯁꯤꯅ ꯉꯝꯈꯤꯕꯗꯒꯤ ꯑꯗꯨꯃꯛ ꯑꯄꯪꯕ ꯑꯉꯥꯡ ꯑꯣꯏꯔꯝꯃꯤ꯫ ꯃꯇꯧ ꯀꯔꯝꯅ ꯃꯍꯥꯛꯅ ꯎꯔꯦꯞ ꯎꯌꯨꯡ ꯇꯝꯍꯧꯒꯅꯤ ꯈꯜꯂꯨꯕꯗ ꯃꯄꯥ ꯒꯣꯄꯥꯜꯗꯤ ꯋꯥꯈꯜ ꯌꯥꯝꯅ ꯋꯥꯔꯝꯃꯤ꯫ ꯐꯅ ꯍꯩꯅꯅꯕ, ꯁꯤꯡꯅꯅꯕ ꯇꯥꯛꯄꯤ ꯇꯝꯕꯤꯔꯕꯁꯨ, ꯃꯌꯥꯗ꯭ꯔꯕꯗ ꯒꯣꯄꯥꯜ ꯋꯥꯈꯜ ꯂꯩꯅꯥꯅ ꯃꯔꯝ ꯑꯣꯏꯔꯒ ꯇꯥꯏꯕꯪꯄꯥꯜ ꯊꯥꯗꯣꯛꯈꯤ꯫ ꯃꯇꯝ ꯑꯁꯤꯗꯁꯨ ꯃꯆꯥꯅꯨꯄꯥ ꯇꯣꯃꯥꯜ ꯀꯔꯤꯁꯨ ꯅꯥꯆꯨꯡꯕ ꯂꯩꯈꯤꯗꯦ꯫ ꯑꯗꯨꯕꯨ ꯃꯆꯥꯅꯨꯄꯥꯒꯤꯗꯃꯛ ꯈꯟꯖꯕꯗ ꯋꯥꯖꯔꯕ ꯃꯃꯥ ꯗꯥꯔꯁꯤꯅꯤꯗꯤ ꯊꯃꯣꯏ ꯌꯥꯝꯅ ꯀꯥꯏꯔꯝꯃꯤ꯫ ꯂꯧꯁꯤꯡ ꯀꯌꯥ ꯀꯌꯥ ꯇꯝꯕꯤꯕ ꯂꯦꯞꯇꯦ꯫ ꯑꯗꯨꯕꯨ ꯅꯣꯡꯃꯗꯤ ꯃꯆꯥꯅꯨꯄꯥ ꯑꯁꯤ ꯍꯩ ꯁꯤꯡꯂꯛꯈꯤꯅꯤ ꯈꯟꯗꯨꯅ ꯋꯥꯈꯜ ꯈꯖꯤꯛ ꯆꯥꯎꯊꯣꯛꯆꯗꯨꯅ ꯍꯤꯡꯂꯝꯃꯤ꯫ ꯅꯣꯡꯃꯗꯤ ꯃꯍꯥꯛꯀꯤ ꯃꯆꯥꯅꯨꯄꯥ ꯇꯣꯃꯥꯜꯅ ꯃꯃꯥ ꯗꯥꯔꯁꯤꯅꯤꯗ ꯍꯥꯏꯔꯝꯃꯤ, "ꯏꯃꯥ, ꯑꯩꯍꯥꯛꯁꯤ ꯈ꯭ꯋꯥꯏꯗꯒꯤ ꯁꯤꯡꯕ ꯅꯨꯄꯥ ꯃꯆꯥꯅꯤ ꯍꯥꯏꯗꯨꯅ ꯑꯩꯈꯣꯏꯒꯤ ꯑꯍꯜꯁꯤꯡꯅ ꯂꯛꯅꯔꯛꯂꯤꯕ ꯑꯁꯦꯡꯕꯒꯤꯔꯣ?" ꯃꯃꯥ ꯗꯥꯔꯁꯤꯅꯤꯅ ꯈꯨꯝꯃꯤ, "ꯃꯥꯅꯤ, ꯃꯥꯅꯤ, ꯏꯃꯥꯒꯤ ꯏꯕꯨꯡꯉꯣ, ꯏꯆꯥꯅ ꯏꯍꯦꯟ ꯍꯦꯜꯂꯤ꯫" ꯃꯆꯥꯒꯤ ꯃꯄꯨꯛꯅꯤꯡꯕꯨ ꯃꯃꯥ ꯑꯁꯤꯅ ꯊꯧꯒꯠꯂꯝꯃꯤ꯫ ꯑꯗꯨꯕꯨ ꯇꯣꯃꯥꯜꯗꯤ ꯃꯗꯨ ꯀꯔꯤꯁꯨ ꯈꯪꯖꯕ ꯅꯠꯇꯦ꯫ ꯃꯤꯌꯥꯝꯅ ꯃꯉꯣꯟꯗ ꯂꯛꯅꯔꯛꯂꯤꯕꯅꯤ ꯍꯥꯏꯕꯁꯤ ꯈꯪꯕ ꯅꯠꯇꯦ꯫ "ꯑꯗꯨꯅꯤ ꯏꯃꯥ, ꯍꯧꯖꯤꯛꯇꯤ ꯑꯩ ꯌꯥꯝꯅ ꯁꯤꯡꯂꯕꯅꯤ꯫ ꯁꯤꯡꯂꯕꯅꯤꯅ ꯍꯧꯖꯤꯛꯇꯤ ꯑꯩꯅ ꯇꯧꯕ ꯉꯝꯂꯣꯏꯗꯕ ꯊꯕꯛ ꯑꯃꯠꯇ ꯂꯩꯇꯦ꯫" "ꯑꯗꯨꯕꯨꯅꯦ, ꯏꯃꯥꯒꯤ ꯏꯕꯨꯡꯉꯣ, ꯅꯍꯥꯛ ꯃꯇꯝ ꯈꯔꯗꯪꯒ ꯂꯩꯈꯣꯀꯣ꯫ ꯏꯃꯥꯅꯅꯦ, ꯌꯥꯔꯦ ꯍꯥꯏꯅ ꯍꯦꯛ ꯍꯥꯏꯔꯛꯄ ꯃꯤꯀꯨꯞꯇ, ꯅꯍꯥꯛꯁꯨ ꯅꯍꯥꯛꯀꯤ ꯅꯄꯥꯕꯨꯡꯒꯨꯝꯅ ꯂꯧꯁꯤꯡ ꯁꯤꯖꯤꯟꯅꯗꯨꯅ ꯄꯣꯠ ꯆꯩ ꯌꯣꯟꯗꯨꯅ ꯁꯦꯜ ꯇꯥꯟꯕ ꯑꯗꯨꯒꯨꯝꯅ ꯅꯍꯥꯛꯁꯨ ꯇꯧꯒꯗꯧꯔꯤꯕꯅꯤ꯫" "ꯑꯦ, ꯏꯃꯥ, ꯀꯔꯤꯒꯤ ꯃꯇꯝ ꯑꯃꯨꯛ ꯉꯥꯏꯔꯨꯈꯤꯗꯧꯔꯤꯕꯅꯣ? ꯉꯁꯤꯃꯛ ꯑꯩ ꯄꯣꯠ ꯆꯩ ꯌꯣꯟꯗꯨꯅ ꯁꯦꯜ ꯇꯥꯜꯂꯨꯒꯦ꯫ ꯀꯗꯥꯏ? ꯏꯃꯥ, ꯑꯩꯉꯣꯟꯗ ꯄꯣꯠ ꯄꯤꯌꯨ꯫ ꯀꯩꯊꯦꯜ ꯀꯥꯗꯨꯅ ꯌꯣꯟꯗꯨꯅ ꯁꯦꯜ ꯇꯥꯜꯂꯨꯒꯦ꯫" ꯑꯁꯤ ꯍꯥꯏꯗꯨꯅ ꯇꯣꯃꯥꯜ ꯏꯃꯨꯡꯗ ꯌꯣꯟꯕ ꯌꯥꯕ ꯄꯣꯠ ꯆꯩ ꯀꯣꯏꯊꯤ ꯊꯤꯔꯝꯃꯤ꯫ ꯃꯃꯥ ꯗꯥꯔꯁꯤꯅꯤꯅ ꯍꯣꯏ ꯃꯥꯏ ꯍꯥꯏꯕ ꯅꯪꯗ꯭ꯔꯤꯉꯩ ꯈꯣꯏꯍꯤ ꯆꯐꯨ ꯑꯗꯨ ꯊꯥꯡꯗꯣꯔꯛꯂꯝꯃꯤ꯫ ꯑꯗꯨꯒ ꯇꯣꯃꯥꯜꯅ ꯍꯥꯏꯔꯛꯈꯤ, "ꯏꯃꯥ, ꯑꯩ ꯃꯁꯦ ꯀꯩꯊꯦꯜꯗ ꯌꯣꯜꯂꯨꯔꯒꯦ꯫ ꯃꯁꯤꯅ ꯑꯩꯒꯤ ꯑꯍꯥꯟꯕ ꯊꯕꯛ ꯑꯣꯏꯔꯒꯦ꯫" ꯃꯆꯥꯅꯨꯄꯥꯒꯤ ꯅꯤꯡꯉꯥꯏ ꯑꯗꯨ ꯊꯦꯝꯕ ꯌꯥꯔꯔꯣꯏ ꯈꯪꯂꯗꯨꯅ ꯎꯄꯥꯏ ꯂꯩꯇꯕꯗꯒꯤ ꯗꯥꯔꯁꯤꯅꯤꯅ ꯑꯁꯨꯝꯅ ꯍꯥꯏꯔꯝꯃꯤ, "ꯐꯔꯦ, ꯐꯔꯦ, ꯏꯃꯥꯒꯤ ꯏꯕꯨꯡꯉꯣ, ꯅꯍꯥꯛꯅ ꯃꯗꯨ ꯌꯣꯜꯂꯨꯒꯦ ꯍꯥꯏꯔꯕꯗꯤ ꯆꯠꯂꯣ, ꯌꯣꯜꯂꯨꯔꯣ꯫ ꯑꯗꯨꯕꯨꯅꯦ, ꯃꯤꯅ ꯅꯉꯣꯟꯗ ꯋꯥꯍꯪ ꯄꯥꯎꯍꯪꯗꯤ ꯇꯧꯍꯟꯒꯅꯨꯀꯣ꯫" ꯗꯥꯔꯁꯤꯅꯤꯅ ꯑꯁꯨꯝꯅ ꯍꯥꯏꯔꯤꯕ ꯑꯁꯤ ꯃꯆꯥꯅꯨꯄꯥ ꯑꯁꯤ ꯄꯪꯕꯅꯤꯅ ꯃꯤꯅ ꯃꯉꯣꯟꯗꯒꯤ ꯁꯦꯜꯒꯤ ꯅꯝꯊꯥꯛ ꯇꯧꯔꯝꯒꯅꯤ ꯍꯥꯏꯅ ꯄꯥꯈꯠꯆꯕꯒꯤꯅꯤ꯫ ꯑꯗꯨꯕꯨ ꯃꯁꯤꯗꯤ ꯇꯣꯃꯥꯜꯅ ꯈꯪꯕ ꯅꯠꯇꯦ꯫ ꯃꯍꯥꯛꯇꯤ ꯈꯣꯏꯍꯤ ꯆꯐꯨ ꯑꯗꯨ ꯄꯨꯗꯨꯅ ꯀꯩꯊꯦꯜ ꯀꯥꯈꯤꯔꯝꯃꯤ꯫ ꯀꯩꯊꯦꯜ ꯌꯧꯔꯕꯗ ꯃꯍꯥꯛꯀꯤ ꯈꯣꯏꯍꯤ ꯑꯗꯨꯕꯨ ꯂꯩꯕꯤꯅꯕ ꯀꯣꯏꯔꯥꯎ ꯂꯥꯎꯔꯝꯃꯤ꯫ ꯃꯍꯥꯛꯀꯤ ꯃꯇꯧ ꯑꯗꯨꯗ ꯃꯤꯑꯣꯏ ꯀꯌꯥꯅ ꯃꯍꯥꯛꯀꯤ ꯈꯣꯏꯍꯤ ꯑꯗꯨ ꯃꯃꯜ ꯀꯌꯥꯅꯣ ꯍꯪꯂꯨꯕ ꯃꯇꯝꯗ, ꯃꯍꯥꯛꯀꯤ ꯃꯃꯥꯅ ꯁꯤꯟꯅꯔꯛꯄ ꯋꯥꯐꯝ ꯑꯗꯨ ꯅꯤꯡꯁꯤꯡꯂꯛꯇꯨꯅ ꯑꯁꯨꯝꯅ ꯈꯨꯝꯃꯤ, "ꯑꯩꯉꯣꯟꯗ ꯋꯥꯍꯪ ꯄꯪꯍꯪꯗ ꯍꯪꯂꯛꯀꯅꯨ꯫" ꯃꯗꯨꯗ ꯑꯇꯩꯅ ꯑꯃꯨꯛ, "ꯃꯃꯜ ꯀꯌꯥ ꯄꯤꯕꯅꯣ? ꯑꯩꯈꯣꯏꯅ ꯍꯪꯕꯁꯤꯕꯨ ꯁꯨꯛꯌꯥꯃꯛ ꯌꯥꯗ꯭ꯔꯕꯔꯅꯦ?" ꯍꯥꯏꯅ ꯍꯪꯉꯤ꯫ ꯇꯣꯃꯥꯜꯅ, "ꯌꯥꯗꯦ, ꯅꯈꯣꯏ ꯑꯩꯉꯣꯟꯗ ꯋꯥꯍꯪ ꯌꯥꯝꯅ ꯍꯪꯃꯜꯂꯦ" ꯍꯥꯏꯅ ꯈꯨꯝꯃꯤ꯫ ꯃꯍꯥꯛꯀꯤ ꯃꯇꯧ ꯑꯗꯨꯗ ꯃꯌꯥꯝ ꯄꯨꯝꯅꯃꯛ ꯅꯣꯛꯇꯨꯅ ꯆꯠꯅꯈꯤ꯫ ꯃꯈꯣꯏꯁꯤꯡ ꯑꯗꯨꯒꯤ ꯃꯔꯛꯇ ꯈꯔ ꯑꯃꯗꯤ ꯆꯤꯕꯣꯟ ꯆꯤꯕꯣꯟ ꯑꯁꯨꯝꯅ ꯁꯣꯟꯅꯗꯨꯅ ꯆꯠꯈꯤ, "ꯌꯦꯡꯉꯨꯅꯦꯍꯦ, ꯀꯔꯝꯕ ꯅꯨꯄꯥ ꯃꯆꯥꯅꯣ ꯃꯁꯤꯕꯣ? ꯃꯍꯥꯛꯀꯤ ꯈꯣꯏꯍꯤꯁꯤ ꯂꯩꯕꯤꯒꯦ ꯍꯥꯏꯗꯨꯅ ꯃꯃꯜ ꯍꯪꯂꯨꯔꯕꯁꯨ ꯍꯥꯏꯌꯨ ꯍꯥꯏꯕ ꯌꯥꯗꯦꯅꯦ꯫ ꯄꯪꯁꯥꯎꯗꯃꯛ ꯁꯥꯎꯏ꯫ ꯅꯠꯇꯦ, ꯀꯅꯥꯅꯕꯨ ꯂꯩꯕꯤꯗꯧꯔꯤꯕꯅꯣ ꯃꯍꯥꯛꯀꯤ ꯈꯣꯏꯍꯤꯁꯤꯕꯣ? ꯃꯍꯥꯛꯀꯤ ꯃꯄꯥꯕꯨꯡ ꯑꯗꯨꯗꯤ ꯂꯧꯁꯤꯡꯒ ꯂꯩꯈ꯭ꯔ ꯄꯣꯠꯅꯤ꯫ ꯑꯗꯨꯕꯨ ꯑꯣꯟꯊꯣꯛꯄꯅꯤ꯫ ꯃꯆꯥꯅꯨꯄꯥ ꯑꯁꯤꯒꯤ ꯋꯥꯈꯜꯗ ꯋꯥꯈꯜ ꯂꯥꯏꯅꯥ ꯅꯥꯗꯨꯅ ꯁꯤꯈꯤꯕꯅꯤ ꯍꯥꯏꯕꯁꯦ ꯃꯆꯥꯅꯨꯄꯥ ꯑꯁꯤꯅꯗꯤ ꯈꯪꯂꯤꯔꯣꯏꯗꯣ꯫ ꯑꯣꯍ, ꯅꯨꯡꯉꯥꯏꯈꯤꯗ꯭ꯔꯦꯗ ꯇꯥ ꯒꯣꯄꯥꯜꯗꯣ꯫" ꯃꯇꯧ ꯑꯁꯨꯝꯅ ꯇꯣꯃꯥꯜꯅ ꯌꯣꯜꯂꯤꯕ ꯈꯣꯏꯍꯤ ꯑꯗꯨ ꯀꯅꯥꯃꯠꯇꯅ ꯂꯩꯔꯝꯗꯦ꯫ ꯎꯄꯥꯏ ꯂꯩꯇꯗꯨꯅ ꯇꯣꯃꯥꯜ ꯃꯌꯨꯝ ꯃꯥꯏꯀꯩ ꯄꯥꯡꯂꯛꯂꯝꯃꯤ꯫ ꯀꯣꯛꯊꯛꯇ ꯈꯣꯏꯍꯤ ꯆꯐꯨ ꯑꯗꯨ ꯊꯣꯡꯒꯠꯇꯨꯅ ꯑꯁꯨꯝ ꯂꯥꯛꯄ ꯃꯇꯝꯗ, ꯎꯖꯥꯎ ꯑꯃꯒꯤ ꯎꯁꯥꯗ ꯈꯣꯏ ꯃꯍꯨꯝ ꯑꯃꯗ ꯈꯣꯏ ꯃꯌꯥꯝꯁꯤꯡꯅ ꯑꯣꯝꯁꯤꯟꯗꯨꯅ ꯂꯩꯕ ꯑꯃ ꯊꯦꯡꯅꯔꯝꯃꯤ꯫ ꯃꯍꯥꯛꯀꯤ ꯈꯣꯏꯍꯤ ꯑꯗꯨ ꯎꯕꯗ ꯈꯣꯏ ꯃꯌꯥꯝꯁꯤꯡ ꯑꯗꯨ ꯃꯊꯛꯇꯒꯤ ꯄꯥꯏꯊꯔꯛꯇꯨꯅ ꯈꯣꯏꯍꯤ ꯆꯐꯨ ꯑꯗꯨꯗ ꯉꯔꯪ ꯉꯔꯪ ꯉꯪꯗꯨꯅ ꯄꯥꯏꯔꯝꯃꯤ꯫ ꯃꯇꯝ ꯑꯗꯨꯗ ꯇꯣꯃꯥꯜ ꯍꯔꯥꯎꯔꯝꯃꯤ꯫ ꯀꯣꯛꯊꯛꯇꯒꯤ ꯆꯐꯨ ꯑꯗꯨ ꯊꯥꯡꯊꯗꯨꯅ ꯑꯁꯨꯝꯅ ꯍꯪꯉꯤ, "ꯅꯈꯣꯏꯕꯨ ꯈꯣꯏꯍꯤꯁꯤ ꯄꯥꯝꯕ꯭ꯔꯥ? ꯅꯈꯣꯏꯕꯨ ꯈꯣꯏꯍꯤ ꯑꯁꯤ ꯑꯩꯉꯣꯟꯗ ꯁꯦꯜ ꯄꯤꯗꯨꯅ ꯂꯩꯒꯦ ꯍꯥꯏꯔꯤꯕ꯭ꯔꯣ?" ꯑꯗꯨꯕꯨ ꯃꯍꯥꯛꯅ ꯍꯥꯏꯔꯤꯕ ꯑꯗꯨꯗꯤ ꯃꯤꯔꯣꯜ ꯈꯪꯗꯕ ꯈꯣꯏꯁꯤꯡ ꯑꯗꯨꯅꯗꯤ ꯉꯔꯪ ꯉꯔꯪ ꯑꯗꯨꯃꯛ ꯉꯪꯗꯨꯅ ꯄꯥꯏꯗꯨꯅ ꯂꯩꯔꯝꯃꯤ꯫ ꯃꯗꯨꯗ ꯇꯣꯃꯥꯜ ꯈꯣꯏꯍꯤꯁꯤꯡ ꯑꯗꯨ ꯂꯩꯃꯥꯏꯗ ꯍꯩꯗꯣꯛꯇꯨꯅ ꯑꯁꯨꯝꯅ ꯍꯥꯏꯔꯝꯃꯤ, "ꯌꯦꯡꯉꯨ ꯇꯨ, ꯅꯈꯣꯏꯗ ꯑꯩꯅ ꯈꯣꯏꯍꯤꯁꯤꯡ ꯑꯁꯦ ꯄꯤꯔꯕꯅꯤ, ꯑꯗꯨꯒ ꯃꯁꯤꯒ ꯆꯥꯟꯅꯕ ꯁꯦꯜꯗꯣ ꯑꯩꯉꯣꯟꯗ ꯄꯤꯔꯣ꯫" ꯑꯁꯨꯝꯅ ꯍꯥꯏꯔꯕꯁꯨ ꯈꯣꯏꯁꯤꯡ ꯑꯗꯨꯗꯤ ꯂꯩꯃꯥꯏꯗ ꯍꯩꯗꯣꯛꯇꯨꯅ ꯇꯥꯔꯤꯕ ꯈꯣꯏꯍꯤ ꯑꯗꯨꯗ ꯇꯣꯡꯗꯨꯅ ꯑꯗꯨꯃꯛ ꯂꯩꯔꯝꯃꯤ꯫ ꯀꯔꯤꯒꯨꯝꯕ ꯄꯥꯎꯈꯨꯝ ꯑꯃꯠꯇꯗꯤ ꯐꯪꯗꯦ꯫ ꯇꯣꯃꯥꯜ ꯑꯃꯨꯛꯀꯁꯨ ꯑꯁꯨꯝꯅ ꯍꯥꯏꯔꯛꯈꯤ, "ꯐꯔꯦ, ꯍꯧꯖꯤꯛꯃꯛꯀꯤꯗꯤ ꯅꯈꯣꯏ ꯁꯦꯜ ꯑꯃꯠꯇ ꯌꯥꯎꯗ꯭ꯔꯦ ꯍꯥꯏꯕꯁꯦ ꯑꯩ ꯈꯪꯂꯦ꯫ ꯑꯗꯨꯅ ꯅꯈꯣꯏꯗ ꯑꯩ ꯆꯌꯣꯜ ꯑꯃꯒꯤ ꯃꯇꯝ ꯊꯥꯒꯦ꯫ ꯃꯇꯝ ꯑꯗꯨ ꯌꯧꯔꯛꯄꯗ ꯑꯩ ꯃꯐꯝ ꯑꯁꯤꯗ ꯁꯣꯏꯗꯅ ꯂꯥꯛꯀꯅꯤ꯫ ꯃꯗꯨꯗ ꯅꯈꯣꯏꯅ ꯑꯩꯒꯤ ꯁꯦꯜꯁꯤꯡꯗꯣ ꯄꯤꯒꯗꯕꯅꯤ꯫" ꯑꯁꯤ ꯍꯥꯏꯔꯝꯗꯨꯅ ꯇꯣꯃꯥꯜ ꯃꯌꯨꯝꯗ ꯍꯜꯂꯛꯂꯦ꯫ ꯃꯍꯥꯛꯅ ꯃꯍꯥꯛꯀꯤ ꯃꯃꯥꯗ ꯈꯣꯏꯍꯤꯁꯤꯡ ꯑꯗꯨ ꯈꯣꯏꯁꯤꯡꯗ ꯌꯣꯜꯂꯝꯂꯦ, ꯆꯌꯣꯜ ꯑꯃ ꯂꯩꯔꯒ ꯁꯦꯜ ꯂꯧꯔꯨꯒꯗꯕꯅꯤ ꯍꯥꯏꯗꯨꯅ ꯍꯔꯥꯎ ꯍꯔꯥꯎ ꯇꯝꯖꯔꯝꯃꯤ꯫ ꯑꯗꯨꯕꯨ ꯃꯃꯥ ꯗꯥꯔꯁꯤꯅꯤꯅꯗꯤ ꯀꯔꯤꯒꯨꯝꯕ ꯑꯃꯠꯇ ꯈꯨꯝꯂꯝꯗꯦ꯫ ꯇꯣꯃꯥꯜꯗꯤ ꯅꯨꯡꯉꯥꯏꯕ ꯋꯥꯈꯜꯗ ꯇꯥꯎꯗꯨꯅ ꯆꯌꯣꯜ ꯑꯃꯗꯨ ꯀꯔꯝ ꯀꯥꯟꯗ ꯌꯧꯔꯛꯀꯗꯧꯔꯤꯕꯅꯣ ꯈꯟꯗꯨꯅ ꯈꯧꯔꯥꯡꯅ ꯉꯥꯏꯔꯝꯃꯤ꯫ ꯆꯌꯣꯜ ꯑꯃ ꯍꯦꯛ ꯐꯥꯕ ꯅꯨꯃꯤꯠ ꯑꯁꯤꯗ ꯇꯣꯃꯥꯜ ꯃꯐꯤ ꯃꯔꯣꯜ ꯁꯦꯠꯇꯨꯅ ꯃꯍꯥꯛꯀꯤ ꯈꯣꯏꯍꯤꯒꯤ ꯁꯦꯜꯗꯨ ꯂꯧꯕ ꯂꯥꯛꯂꯦ꯫ ꯃꯇꯝ ꯑꯁꯤꯗꯁꯨ ꯈꯣꯏ ꯃꯌꯥꯝꯁꯤꯡ ꯑꯗꯨ ꯂꯩꯃꯥꯏꯗ ꯍꯩꯗꯣꯛꯇꯨꯅ ꯂꯩꯔꯤꯕ ꯈꯣꯏꯍꯤ ꯑꯗꯨꯗ ꯇꯣꯡꯗꯨꯅ ꯂꯩꯔꯝꯃꯤ꯫ ꯃꯗꯨ ꯎꯕꯗ ꯆꯪꯁꯤꯟꯗꯨꯅ ꯇꯣꯃꯥꯜꯅ ꯍꯪꯂꯨꯏ, "ꯍꯧꯖꯤꯛꯇꯤ ꯊꯥꯅꯈꯤꯕ ꯃꯇꯝ ꯌꯧꯔꯕꯅꯤꯅ ꯑꯩꯍꯥꯛꯀꯤ ꯁꯦꯜꯗꯣ ꯄꯤꯔꯣ꯫" ꯑꯗꯨꯕꯨ ꯈꯣꯏ ꯃꯌꯥꯝꯁꯤꯡ ꯑꯗꯨꯗꯤ ꯃꯤꯔꯣꯜ ꯈꯪꯗꯕꯅꯤꯅ ꯇꯨꯃꯤꯟꯅ ꯑꯗꯨꯃꯛ ꯂꯩꯔꯝꯃꯤ꯫ ꯃꯇꯧ ꯑꯗꯨꯗ ꯇꯣꯃꯥꯜ ꯁꯥꯎꯔꯛꯂꯗꯨꯅ ꯈꯨꯗꯣꯝꯕꯤꯁꯤꯡꯗꯨꯅ ꯍꯥꯏꯔꯝꯃꯤ, "ꯅꯈꯣꯏꯅ ꯑꯩꯍꯥꯛꯀꯤ ꯁꯦꯜ ꯄꯤꯌꯨ ꯌꯥꯗ꯭ꯔꯕꯅꯤꯅ, ꯍꯧꯖꯤꯛꯇꯤ ꯂꯩꯕꯥꯛꯀꯤ ꯑꯉꯝꯕꯗ ꯇꯥꯛꯇꯨꯅ ꯅꯈꯣꯏꯕꯨ ꯆꯩꯔꯥꯛ ꯐꯪꯍꯟꯒꯅꯤ ꯈꯪꯉꯨ꯫" ꯑꯁꯨꯝꯅ ꯇꯣꯃꯥꯜ ꯂꯩꯕꯥꯛꯀꯤ ꯑꯉꯝꯕꯒꯤ ꯃꯅꯥꯛ ꯇꯝꯅ ꯆꯠꯂꯝꯃꯤ꯫ ꯈꯣꯌꯥꯝꯁꯤꯡ ꯑꯗꯨꯒꯤ ꯃꯇꯧ ꯑꯗꯨ ꯈꯜꯂꯨ ꯈꯜꯂꯨꯔꯒ ꯄ꯭ꯔꯣꯛ ꯄ꯭ꯔꯣꯛ ꯆꯥꯛꯅ ꯑꯗꯨꯝ ꯂꯥꯛꯂꯝꯃꯤ꯫ ꯇꯣꯃꯥꯜ ꯑꯉꯝꯕꯒꯤ ꯃꯅꯥꯛꯇ, ꯑꯉꯝꯕ ꯑꯗꯨꯒꯤ ꯃꯌꯨꯝ ꯌꯧꯔꯕꯗ ꯃꯅꯥꯛꯇ ꯆꯪꯁꯤꯟꯗꯨꯅ ꯃꯍꯥꯛꯀꯤ ꯋꯥꯀꯠ ꯑꯗꯨ ꯊꯥꯡꯒꯠꯂꯝꯃꯤ꯫ ꯇꯣꯃꯥꯜꯅ ꯍꯥꯏꯔꯝꯃꯤ, "ꯑꯉꯝꯕ, ꯑꯩꯍꯥꯛꯀꯤ ꯏꯐꯝꯗꯒꯤ ꯈꯣꯌꯥꯝꯁꯤꯡꯅ ꯑꯩꯒꯤ ꯈꯣꯏꯍꯤ ꯆꯐꯨ ꯑꯃ ꯂꯧꯕꯤꯈ꯭ꯔꯒ, ꯍꯧꯖꯤꯛꯅ ꯃꯗꯨꯒꯤ ꯃꯃꯜ ꯑꯗꯣ ꯄꯤꯔꯣ ꯍꯥꯏꯕꯗ ꯊꯧꯁꯥꯗꯅ ꯂꯩꯍꯧꯔꯦ꯫ ꯑꯗꯨꯁꯨ ꯆꯌꯣꯜ ꯑꯃꯒꯤ ꯃꯇꯝ ꯊꯥꯅꯗꯨꯅ ꯂꯥꯛꯄꯅꯤ꯫" ꯃꯍꯥꯛꯀꯤ ꯋꯥꯐꯝ ꯑꯗꯨꯗ ꯇꯣꯃꯥꯜꯒꯤ ꯋꯥꯈꯜ ꯌꯥꯎꯗꯕ ꯑꯗꯨ ꯈꯪꯂꯗꯨꯅ ꯑꯉꯝꯕ ꯑꯗꯨ ꯍꯧꯅ ꯃꯕꯨꯛ ꯄꯥꯏꯗꯨꯅ ꯅꯣꯛꯊꯣꯔꯛꯂꯦ꯫ ꯅꯣꯛꯅ ꯅꯣꯛꯅ ꯇꯣꯃꯥꯜꯗ ꯍꯥꯏꯔꯝꯃꯤ, "ꯍꯥꯏ, ꯑꯩꯍꯥꯛꯅ ꯅꯉꯣꯟꯗ ꯍꯤꯔꯝ ꯑꯁꯤꯒꯤ ꯃꯇꯥꯡꯗ ꯍꯥꯏꯌꯨ ꯍꯥꯏꯔꯕꯗꯤ, ꯅꯍꯥꯛꯅ ꯍꯦꯛ ꯊꯦꯡꯅꯕ ꯈꯣꯏ ꯈꯨꯗꯤꯡꯃꯛ ꯈꯨꯄꯥꯛꯅ ꯊꯥꯗꯨꯅ ꯃꯊ꯭ꯋꯥꯏ ꯂꯧ꯫ ꯃꯗꯨ ꯅꯠꯇꯅꯗꯤ ꯅꯍꯥꯛꯀꯤ ꯄꯦꯟꯗꯕꯗꯣ ꯀꯣꯛꯀꯅꯤ ꯍꯥꯏꯕ ꯊꯥꯖꯗꯦ꯫" ꯑꯄꯪꯕ ꯇꯣꯃꯥꯜꯅꯗꯤ ꯍꯥꯏꯔꯤꯕ ꯋꯥꯐꯝ ꯑꯗꯨꯁꯨ ꯊꯥꯖꯔꯝꯃꯤ꯫ ꯃꯇꯝ ꯑꯗꯨꯗ ꯈꯪꯍꯧꯗꯅ ꯍꯌꯤꯡꯈꯣꯏ ꯑꯃꯈꯛ ꯃꯐꯝ ꯑꯗꯨꯗ ꯄꯥꯏꯁꯤꯜꯂꯛꯇꯨꯅ ꯑꯉꯝꯕ ꯑꯗꯨꯒꯤ ꯃꯅꯥꯇꯣꯟ ꯑꯗꯨꯗ ꯇꯣꯡꯈ꯭ꯔꯦ꯫ ꯃꯗꯨ ꯍꯦꯛ ꯎꯕꯃꯛꯇꯗ ꯇꯣꯃꯥꯜ ꯆꯣꯡꯁꯤꯜꯂꯛꯈꯤ꯫ ꯑꯉꯝꯕ ꯑꯗꯨꯒꯤ ꯃꯃꯥꯏ ꯑꯗꯨꯗ ꯑꯀꯟꯕ ꯈꯨꯄꯥꯛ ꯑꯃꯅ ꯊꯥꯖꯤꯜꯂꯝꯃꯤ꯫ ꯑꯃꯨꯛ ꯊꯥꯕꯗ ꯄꯥꯜꯍꯧꯗ꯭ꯔꯕꯗ ꯍꯌꯤꯡꯈꯣꯏ ꯑꯗꯨꯕꯨ ꯄꯥꯟꯅꯅꯕ ꯍꯟꯖꯤꯟ ꯍꯟꯖꯤꯟ ꯑꯉꯝꯕ ꯑꯗꯨꯒꯤ ꯃꯃꯥꯏꯗ ꯈꯨꯕꯥꯛꯅ ꯊꯥꯔꯝꯃꯤ꯫ ꯃꯇꯝ ꯑꯗꯨꯗ ꯆꯩꯅꯥ ꯐꯪꯂꯕ ꯑꯉꯝꯕ ꯑꯗꯨ ꯃꯩ ꯍꯧꯕ ꯃꯈꯩ ꯁꯥꯎꯔꯗꯨꯅ ꯍꯥꯏꯔꯛꯈꯤ, "ꯏꯁ! ꯅꯥꯇꯣꯟꯒ ꯂꯣꯏꯅ ꯀꯥꯏꯔꯦꯗꯅ! ꯍꯩ! ꯅꯍꯥꯛꯄꯨ ꯀꯔꯝꯕ ꯃꯤꯑꯣꯏꯅꯣ? ꯅꯍꯥꯛꯀꯤ ꯑꯐꯕ ꯇꯥꯛꯄꯤꯔꯒ ꯑꯩꯉꯣꯟꯗ ꯑꯣꯟꯁꯤꯜꯂꯛꯂꯤꯕ ꯑꯁꯤꯕꯣ?" ꯇꯣꯃꯥꯜꯅ ꯈꯨꯝꯂꯛꯂꯝꯃꯤ, "ꯋꯥꯔꯧꯕꯤꯒꯅꯨ, ꯑꯉꯝꯕ꯫ ꯑꯉꯝꯕꯒꯤ ꯃꯥꯏꯗ ꯇꯣꯡꯂꯤꯕ ꯍꯌꯤꯡꯈꯣꯏ ꯑꯗꯨꯕꯨ ꯑꯩꯅ ꯂꯃꯟ ꯈꯨꯝꯅꯅꯕ ꯍꯣꯠꯅꯔꯨꯔꯦ꯫" "ꯍꯩ, ꯑꯗꯨꯕꯨ ꯍꯥꯏꯕ, ꯅꯪ ꯈꯔꯁꯨ ꯌꯦꯡꯉꯒ ꯇꯧꯕ ꯌꯥꯏꯗꯅ?" ꯇꯣꯃꯥꯜꯅ ꯈꯨꯝꯃꯤ, "ꯉꯥꯛꯄꯤꯌꯨ ꯑꯉꯝꯕ, ꯑꯩꯍꯥꯛ ꯁꯣꯏꯈ꯭ꯔꯦ꯫ ꯃꯇꯨꯡꯗꯗꯤ ꯑꯉꯝꯕꯗ ꯍꯥꯟꯅ ꯍꯪꯖꯔꯝꯒꯦ, ꯈꯨꯄꯥꯛꯅ ꯊꯥꯗ꯭ꯔꯤꯉꯩ꯫" ꯑꯉꯝꯕꯗꯨ ꯇꯣꯃꯥꯜꯒꯤ ꯃꯑꯣꯡ ꯑꯗꯨꯗ ꯃꯥꯟꯅꯔꯨꯗꯨꯅ ꯀꯥꯟꯅꯗꯦ, ꯃꯍꯥꯛ ꯑꯣꯏꯅ ꯑꯋꯥꯐꯝꯗ ꯇꯥꯍꯧꯒꯅꯤ ꯍꯥꯏꯕꯁꯤ ꯈꯜꯂꯗꯨꯅ, ꯂꯣꯏꯅꯅ ꯃꯗꯨꯒꯤꯗꯃꯛ ꯑꯇꯣꯞꯄ ꯃꯤꯑꯣꯏ ꯑꯃ ꯐꯥꯎꯕ ꯍꯥꯠꯄ ꯉꯝꯒꯅꯤ ꯍꯥꯏꯅ ꯈꯜꯂꯝꯃꯤ꯫ ꯃꯔꯝ ꯑꯗꯨꯅ ꯊꯦꯝ ꯅꯧꯗꯨꯅ ꯊꯥꯗꯣꯛꯈ꯭ꯔꯒꯦ ꯈꯜꯂꯝꯃꯤ꯫ "ꯍꯥꯏꯌꯨ, ꯅꯍꯥꯛꯀꯤ ꯁꯦꯜꯗꯨ ꯀꯌꯥꯝ ꯌꯥꯝꯕꯅꯣ?" ꯇꯣꯃꯥꯜꯅ ꯍꯥꯏꯔꯝꯃꯤ꯫ "ꯂꯨꯄꯥ 300ꯇꯃꯛꯅꯤ꯫" ꯑꯉꯝꯕ ꯑꯗꯨꯅ ꯃꯍꯥꯛꯀꯤ ꯐꯨꯔꯤꯠꯈꯥꯎꯗꯒꯤ ꯂꯨꯄꯥ 300 ꯑꯗꯨ ꯄꯤꯔꯗꯨꯅ ꯌꯥꯝꯅ ꯊꯨꯅ ꯃꯐꯝ ꯑꯗꯨ ꯊꯥꯗꯣꯛꯇꯨꯅ ꯆꯠꯈꯤꯅꯕ ꯍꯥꯏꯔꯝꯃꯤ꯫ ꯇꯣꯃꯥꯜ ꯍꯔꯥꯎ ꯍꯔꯥꯎ ꯃꯌꯨꯝ ꯍꯜꯂꯛꯂꯦ꯫ ꯍꯟꯗꯛꯁꯨ ꯃꯍꯥꯛꯅ ꯃꯍꯥꯛꯀꯤ ꯃꯃꯥ ꯗꯥꯔꯁꯤꯅꯤꯗ ꯃꯇꯧ ꯀꯔꯝꯅ ꯁꯦꯜꯁꯤꯡ ꯑꯗꯨ ꯐꯪꯂꯛꯈꯤꯕꯅꯣ ꯇꯝꯂꯝꯃꯤ꯫ ꯑꯗꯨꯕꯨ ꯃꯍꯥꯛꯀꯤ ꯃꯃꯥ ꯑꯗꯨꯅꯗꯤ ꯃꯇꯨꯡꯗ ꯑꯃꯨꯛ ꯍꯟꯅ ꯑꯁꯤꯒꯨꯝꯕ ꯊꯕꯛ ꯑꯁꯤ ꯃꯍꯥꯛꯀꯤ ꯃꯆꯥꯅꯨꯄꯥ ꯑꯁꯤꯗ ꯁꯤꯟꯅꯕ ꯌꯥꯗ꯭ꯔꯦ ꯍꯥꯏꯅ ꯈꯜꯂꯝꯃꯤ꯫ ꯑꯁꯨꯝꯅ ꯂꯨꯄꯥ 300 ꯑꯗꯨꯅ ꯃꯈꯣꯏ ꯑꯅꯤ ꯃꯇꯝ ꯈꯔꯗꯤ ꯑꯆꯥ ꯑꯊꯛ ꯋꯥꯠꯇꯅ ꯂꯦꯜꯂꯛꯂꯝꯃꯤ꯫ ꯑꯗꯨꯕꯨ ꯑꯔꯣꯏꯕ ꯅꯥꯏꯕ ꯂꯟ-ꯊꯨꯝ ꯑꯣꯏꯕꯅ ꯑꯁꯨꯝ ꯑꯁꯨꯝ ꯂꯣꯏꯁꯤꯜꯂꯛꯄ ꯑꯁꯤꯗꯗꯤ ꯗꯥꯔꯁꯤꯅꯤ ꯑꯋꯥꯕ ꯑꯃ ꯑꯣꯏꯔꯦ꯫ ꯅꯣꯡꯃꯗꯤ ꯇꯣꯃꯥꯜ ꯑꯌꯨꯛ ꯑꯉꯟꯕꯗ ꯌꯥꯝꯅ ꯍꯔꯥꯎꯅ ꯃꯃꯥ ꯗꯥꯔꯁꯤꯅꯤꯗ ꯑꯁꯨꯝꯅ ꯍꯥꯏꯔꯛꯈꯤ, "ꯏꯃꯥ, ꯑꯩꯈꯣꯏ ꯁꯣꯏꯗꯅ ꯅꯨꯡꯉꯥꯏꯔꯒꯅꯤ꯫ ꯁꯣꯏꯗꯅ ꯑꯩꯈꯣꯏ ꯏꯅꯥꯛ ꯀꯩꯔꯥꯛ ꯈꯨꯟꯕ ꯃꯤꯑꯣꯏ ꯑꯃꯗꯤ ꯑꯣꯏꯔꯒꯅꯤꯗꯣ꯫" "ꯏꯃꯥꯒꯤ ꯏꯕꯨꯡꯉꯣ, ꯀꯝꯗꯧꯅꯅꯣꯅꯦ ꯅꯍꯥꯛꯅ ꯍꯥꯏꯔꯤꯕ ꯑꯁꯤꯕꯣ?" "ꯏꯃꯥ, ꯑꯩꯍꯥꯛꯀꯤ ꯉꯔꯥꯡꯒꯤ ꯃꯪꯂꯥꯟꯗ ꯃꯐꯝ ꯑꯁꯤꯗꯒꯤ ꯈꯣꯡꯀꯥꯞ 10,000 ꯆꯠꯂꯒ ꯂꯩꯕ ꯎꯔꯣꯛ ꯊꯣꯡ ꯑꯗꯨꯗ ꯆꯠꯇꯨꯅ ꯊꯣꯡ ꯑꯗꯨꯗ ꯂꯩꯔꯕꯗꯤ ꯁꯣꯏꯗꯅ ꯑꯩ ꯏꯅꯥꯛ ꯈꯨꯜꯂꯛꯀꯅꯤ ꯍꯥꯏꯗꯨꯅ ꯃꯨꯅꯤ ꯑꯃꯈꯛꯅ ꯇꯥꯛꯂꯝꯃꯤ꯫" "ꯏꯕꯨꯡꯉꯣ, ꯃꯗꯨꯗꯤ ꯃꯪꯂꯥꯟ ꯍꯥꯏꯕꯗꯨꯅꯤ꯫ ꯃꯪꯂꯥꯟ ꯍꯥꯏꯕꯁꯤꯗꯤ ꯃꯪꯅꯤ꯫ ꯃꯗꯣ ꯇꯥꯏꯕꯪꯗ ꯊꯣꯛꯄ ꯍꯧꯅꯗꯦꯅꯦ꯫" "ꯑꯗꯨ ꯑꯣꯏꯔꯁꯨ ꯏꯃꯥ, ꯑꯩꯗꯤ ꯃꯐꯝ ꯑꯗꯨꯗ ꯆꯠꯇꯨꯅ ꯁꯣꯏꯗꯅ ꯌꯦꯡꯂꯨꯅꯤ ꯉꯁꯤ꯫" ꯃꯆꯥꯒꯤ ꯅꯤꯡꯉꯥꯏ ꯑꯗꯨ ꯊꯦꯝꯕ ꯌꯥꯔꯔꯣꯏ ꯈꯪꯂꯕꯗ ꯃꯆꯥꯒꯤ ꯃꯔꯥꯏꯕꯛ ꯌꯦꯡꯖꯔꯁꯅꯨ ꯈꯜꯂꯗꯨꯅ ꯀꯔꯤꯁꯨ ꯑꯊꯤꯡꯕ ꯄꯤꯔꯝꯗꯦ꯫ ꯑꯁꯨꯝꯅ ꯇꯣꯃꯥꯜ ꯃꯍꯥꯛꯀꯤ ꯃꯪꯇꯥꯛ ꯑꯗꯨꯒꯤ ꯃꯇꯨꯡ ꯏꯟꯅ ꯎꯔꯣꯛ ꯊꯣꯡ ꯑꯗꯨ ꯊꯤꯕ ꯂꯥꯛꯂꯦ꯫ ꯃꯆꯤꯟꯗ ꯑꯃꯠꯇ ꯆꯤꯠꯊꯗꯅ ꯈꯣꯡꯀꯥꯞ ꯃꯁꯤꯡ ꯊꯤꯗꯨꯅ ꯑꯁꯨꯝ ꯂꯥꯛꯄ ꯃꯇꯝꯗ, ꯈꯣꯡꯀꯥꯞ ꯃꯁꯤꯡ 10,000 ꯆꯞ ꯆꯥꯅ ꯌꯧꯔꯗꯨꯅ ꯎꯔꯣꯛ ꯊꯣꯡ ꯑꯃ ꯊꯦꯡꯅꯔꯦ꯫ ꯃꯗꯨꯗ ꯍꯔꯥꯎꯔꯗꯨꯅ ꯇꯣꯃꯥꯜ ꯎꯔꯣꯛ ꯊꯣꯡ ꯑꯗꯨꯗ ꯍꯪꯒꯠ ꯍꯟꯗꯥ ꯆꯠꯄ ꯁꯥꯟꯅꯗꯨꯅ ꯃꯍꯥꯛ ꯏꯅꯥꯛ ꯈꯨꯟꯕ ꯃꯤꯁꯛ ꯑꯃ ꯑꯣꯏꯔꯛꯀꯅꯤ ꯍꯥꯏꯗꯨꯅ ꯅꯤꯡꯗꯨꯅ ꯂꯩꯔꯦ꯫ ꯃꯍꯥꯛꯀꯤ ꯃꯇꯧ ꯑꯗꯨꯗ ꯃꯐꯝ ꯑꯗꯨꯋꯥꯏꯗ ꯁꯥꯗꯥꯟꯕ ꯂꯥꯛꯄ ꯅꯨꯄꯥ ꯑꯃ ꯆꯪꯁꯤꯜꯂꯛꯇꯨꯅ ꯑꯁꯨꯝꯅ ꯍꯪꯂꯛꯈꯤ, "ꯅꯨꯄꯥ ꯃꯆꯥ, ꯅꯍꯥꯛꯄꯨ ꯃꯐꯝ ꯑꯁꯤꯗ ꯀꯔꯤ ꯇꯧꯔꯝꯂꯤꯕꯅꯣ? ꯀꯅꯥ ꯀꯅꯥ ꯉꯥꯏꯔꯤꯕꯅꯣ? ꯅꯍꯥꯛꯅ ꯉꯁꯥꯏꯗꯒꯤ ꯄꯨꯡ 3-4 ꯎꯔꯣꯛ ꯊꯣꯡ ꯑꯁꯤꯗ ꯍꯪꯒꯠ ꯍꯟꯗꯥ ꯆꯠꯇꯨꯅ ꯂꯩꯔꯤꯕ ꯑꯁꯤꯕꯣ?" ꯇꯣꯃꯥꯜꯅ ꯈꯨꯝꯂꯝꯃꯤ, "ꯑꯩꯅ ꯆꯠꯂꯤꯕ ꯑꯁꯤꯒꯤ ꯃꯔꯝꯗꯤ ꯑꯩꯍꯥꯛꯀꯤ ꯃꯪꯂꯥꯟꯗ ꯃꯐꯝ ꯑꯁꯤꯗ ꯂꯩꯔꯕꯗꯤ ꯑꯩꯍꯥꯛ ꯁꯣꯏꯗꯅ ꯏꯅꯥꯛ ꯈꯨꯜꯂꯛꯀꯅꯤ ꯍꯥꯏꯗꯨꯅ ꯇꯥꯛꯄꯤꯔꯝꯃꯤ꯫ ꯃꯗꯨꯒꯤꯗꯃꯛ ꯑꯩꯍꯥꯛ ꯃꯐꯝ ꯑꯁꯤꯗ ꯍꯪꯒꯠ ꯍꯟꯗꯥ ꯆꯠꯇꯨꯅ ꯁꯥꯟꯅꯔꯤꯕꯅꯤ꯫" ꯃꯍꯥꯛꯀꯤ ꯋꯥꯐꯝ ꯑꯗꯨꯗ ꯅꯨꯄꯥ ꯑꯗꯨ ꯅꯣꯛꯅꯤꯡꯕ ꯐꯥꯎꯔꯝꯃꯤ꯫ ꯑꯗꯨꯕꯨ ꯋꯥꯈꯜ ꯊꯦꯟꯕ ꯑꯄꯪꯕ ꯅꯨꯄꯥ ꯃꯆꯥꯅꯤ ꯈꯪꯂꯗꯨꯅ ꯅꯨꯄꯥ ꯑꯗꯨꯅ ꯑꯁꯨꯝꯅ ꯍꯥꯏꯔꯛꯈꯤ, "ꯌꯦꯡꯉꯣꯏ, ꯑꯩꯈꯣꯏꯅ ꯊꯕꯛ ꯁꯨꯗꯨꯅ ꯀꯟꯅ ꯍꯣꯠꯅꯔꯒ ꯁꯦꯜ ꯇꯥꯜꯂꯕ ꯀꯥꯟꯗ ꯏꯅꯥꯛ ꯈꯨꯜꯂꯛꯏ ꯍꯥꯏꯕꯗꯤ ꯂꯩꯗꯣ꯫ ꯑꯗꯨꯕꯨ ꯑꯁꯨꯝꯅ ꯅꯍꯥꯛꯅ ꯍꯪꯒꯠ ꯍꯟꯗꯥ ꯆꯠꯂꯒ ꯏꯅꯥꯛ ꯈꯨꯜꯂꯛꯀꯅꯤ ꯍꯥꯏꯕꯁꯤꯗꯤ ꯑꯩꯗꯤ ꯑꯃꯨꯛꯇꯕꯨ ꯇꯥꯈꯤꯗ꯭ꯔꯤꯅꯦ꯫" ꯇꯣꯃꯥꯜꯅ ꯍꯥꯏꯔꯝꯃꯤ, "ꯑꯗꯨꯕꯨ ꯑꯩꯍꯥꯛꯇꯤ ꯁꯣꯏꯗꯅ ꯏꯅꯥꯛ ꯈꯨꯜꯂꯗꯕꯅꯤ꯫" "ꯑꯣ, ꯐꯔꯦ, ꯐꯔꯦ꯫ ꯑꯗꯨꯗꯤ ꯅꯨꯄꯥ ꯃꯆꯥ, ꯅꯍꯥꯛꯅ ꯃꯗꯨ ꯌꯧꯅ ꯊꯥꯖꯔꯕꯗꯤ ꯆꯠꯂꯣ, ꯆꯠꯂꯣ꯫ ꯑꯩꯍꯥꯛꯁꯨ ꯁꯥ ꯇꯥꯟꯕ ꯆꯠꯂꯨꯔꯒꯦꯀꯣ꯫" "ꯍꯣꯏ, ꯐꯒꯅꯤ, ꯏꯌꯥꯝꯕ꯫" ꯅꯨꯄꯥ ꯑꯗꯨ ꯈꯣꯡꯀꯥꯞ ꯑꯃꯅꯤ ꯆꯠꯊꯣꯛꯂꯨꯔꯒ ꯑꯃꯨꯛ ꯍꯟꯖꯤꯜꯂꯛꯂꯝꯃꯤ꯫ ꯇꯣꯃꯥꯜꯗ ꯍꯥꯏꯔꯝꯃꯤ, "ꯏꯍꯦ, ꯏꯍꯦ, ꯅꯍꯥꯛꯀꯤ ꯋꯥꯐꯝ ꯑꯁꯤꯗ ꯑꯩꯍꯥꯛꯀꯤꯁꯨ ꯋꯥꯐꯝ ꯑꯃꯈꯛ ꯅꯤꯡꯁꯤꯡꯂꯛꯂꯦ꯫ ꯃꯪꯂꯥꯟ ꯍꯥꯏꯕꯁꯤꯗꯤ ꯃꯪꯂꯥꯟꯅꯤ꯫ ꯃꯪꯂꯥꯟꯒ ꯇꯥꯏꯕꯪꯒ ꯃꯔꯤ ꯂꯩꯅꯕ ꯅꯠꯇꯦꯗꯣ꯫ ꯅꯣꯡꯃꯁꯨ ꯑꯩꯍꯥꯛꯀꯤ ꯃꯪꯂꯥꯟꯗ ꯎꯔꯣꯛ ꯊꯣꯡ ꯑꯁꯤꯒꯤ ꯑꯔꯣꯏꯕꯗ ꯍꯧꯔꯤꯕ ꯎꯖꯥꯎ ꯑꯁꯤꯒꯤ ꯃꯈꯣꯡꯗ ꯁꯅꯥꯅ ꯄꯤꯛ ꯊꯟꯅ ꯌꯥꯎꯕ ꯆꯐꯨ ꯑꯃꯈꯛ ꯂꯩꯕꯅꯤ ꯍꯥꯏꯗꯅ ꯍꯥꯏꯔꯝꯃꯤꯗꯣ꯫ ꯑꯗꯨꯕꯨ ꯃꯗꯨ ꯃꯪꯂꯥꯟꯅꯤ ꯍꯥꯏꯗꯅ ꯑꯩꯗꯤ ꯅꯣꯡꯃꯇ ꯃꯗꯨꯗ ꯊꯧꯁꯥꯔꯨꯗꯦ꯫ ꯅꯍꯥꯛꯁꯨꯅꯤ, ꯈꯜꯂꯨꯅꯦ꯫ ꯃꯐꯝ ꯑꯁꯤꯗꯕꯨ ꯀꯅꯥꯅ ꯂꯥꯛꯇꯅ ꯁꯅꯥꯅ ꯄꯤꯛ ꯊꯟꯅ ꯌꯥꯎꯕ ꯆꯐꯨ ꯑꯃ ꯊꯝꯂꯝꯒꯗꯧꯔꯤꯕꯅꯣ?" ꯇꯣꯃꯥꯜꯅ ꯍꯥꯏꯔꯝꯃꯤ, "ꯑꯗꯨꯕꯨ ꯑꯩꯍꯥꯛꯇꯤ ꯃꯗꯨ ꯑꯩꯍꯥꯛꯀꯤ ꯃꯪꯂꯥꯟꯗ ꯇꯥꯛꯄꯤꯔꯝꯕ ꯑꯣꯏꯔꯕꯗꯤ ꯆꯠꯇꯨꯅ ꯌꯦꯡꯂꯨꯅꯤ꯫" "ꯐꯔꯦ, ꯐꯔꯦ꯫ ꯅꯍꯥꯛꯅ ꯈꯟꯖꯔꯤꯕ ꯑꯗꯨꯃꯛ ꯍꯦꯛ ꯊꯨꯡꯕ ꯑꯣꯏꯖꯔꯣ꯫ ꯅꯌꯥꯝꯕꯗꯤ ꯆꯠꯂꯒꯦꯀꯣ꯫" ꯑꯁꯤ ꯍꯥꯏꯔꯝꯗꯨꯅ ꯁꯥꯗꯥꯟꯕ ꯅꯨꯄꯥ ꯑꯗꯨ ꯃꯈꯨꯠꯇ ꯇꯦꯟ ꯇꯦꯟꯖꯩ ꯄꯥꯏꯗꯨꯅ ꯎꯃꯪꯂꯣꯝꯗ ꯑꯗꯨꯝ ꯆꯪꯁꯤꯟꯈ꯭ꯔꯦ꯫ ꯇꯣꯃꯥꯜꯗꯤ ꯃꯍꯥꯛꯅ ꯍꯥꯏꯔꯤꯕ ꯋꯥ ꯑꯗꯨꯗ ꯎꯪꯗꯨꯅ ꯂꯩꯍꯧꯏ꯫ ꯃꯍꯥꯛꯀꯤ ꯃꯪꯂꯥꯟ ꯑꯗꯨꯗ ꯍꯥꯏꯔꯝꯕ ꯁꯅꯥ ꯌꯥꯎꯕ ꯆꯐꯨ ꯑꯗꯨ ꯂꯩꯔꯝꯒꯗ꯭ꯔꯥ ꯍꯥꯏꯅ ꯈꯟꯗꯨꯅ ꯎꯈꯣꯡ ꯑꯗꯨ ꯇꯝꯅ ꯆꯪꯁꯤꯜꯂꯝꯃꯤ꯫ ꯌꯥꯝꯅ ꯊꯥꯖꯗꯕ ꯃꯑꯣꯡꯗ ꯎꯈꯣꯡ ꯑꯗꯨꯗ ꯃꯈꯨꯝ ꯆꯦꯠꯅ ꯈꯨꯝꯕ ꯆꯐꯨ ꯑꯃꯈꯛ ꯂꯣꯠꯇꯨꯅ ꯂꯩꯔꯝꯂꯦ꯫ ꯃꯗꯨ ꯇꯣꯃꯥꯜꯅ ꯍꯥꯡꯗꯣꯛꯇꯨꯅ ꯌꯦꯡꯂꯨꯕꯗ ꯁꯅꯥꯒꯤ ꯂꯤꯛꯀꯣꯟ ꯀꯌꯥꯃꯔꯨꯝ ꯌꯥꯎꯔꯝꯂꯦ꯫ ꯃꯗꯨ ꯍꯦꯛ ꯎꯕꯗ ꯌꯥꯝꯅ ꯉꯛꯅ ꯃꯆꯤꯟꯗ ꯁꯣꯜꯂꯤ꯫ "ꯏꯁ! ꯀꯌꯥꯗ ꯆꯨꯝꯈ꯭ꯔꯕ ꯃꯪꯂꯥꯟꯅꯣ! ꯑꯩꯍꯥꯛꯀꯤ ꯃꯪꯂꯥꯟꯗ ꯑꯩꯍꯥꯛꯁꯤ ꯃꯐꯝ ꯑꯁꯤꯗ ꯂꯥꯛꯂꯕꯗꯤ ꯏꯅꯥꯛ ꯀꯩꯔꯥꯛ ꯈꯨꯟꯒꯅꯤ ꯍꯥꯏꯕꯁꯦ ꯀꯌꯥꯗ ꯆꯨꯝꯈ꯭ꯔꯕꯅꯣ! ꯑꯣꯍ, ꯏꯌꯥꯝꯕ ꯑꯗꯨꯁꯨ ꯃꯍꯥꯛꯀꯤ ꯃꯪꯂꯥꯟ ꯑꯗꯨꯗ ꯇꯥꯛꯄꯤꯔꯝꯕꯗꯣ ꯃꯍꯥꯛꯅ ꯑꯁꯦꯡꯕꯃꯛꯅꯤ ꯍꯥꯏꯅ ꯈꯜꯂꯝꯂꯕꯗꯤ, ꯃꯐꯝ ꯑꯁꯤꯗ ꯂꯥꯛꯂꯝꯂꯕꯗꯤ ꯃꯍꯥꯛꯁꯨ ꯑꯩꯒꯨꯝꯅ ꯍꯔꯥꯎꯔꯝꯒꯅꯤꯀꯣ?" ꯇꯣꯃꯥꯜ ꯃꯍꯥꯛꯀꯤ ꯃꯪꯂꯥꯟ ꯑꯗꯨ ꯑꯋꯣꯏꯕꯃꯛꯀꯤ ꯃꯪꯐꯥꯎꯅꯔꯦ ꯈꯜꯂꯗꯨꯅ ꯌꯥꯝꯅ ꯍꯔꯥꯎꯅ ꯃꯌꯨꯝꯗ ꯍꯜꯂꯛꯂꯝꯃꯤ꯫ ꯍꯟꯗꯛꯁꯨ ꯃꯍꯥꯛꯅ ꯊꯦꯡꯅꯔꯛꯈꯤꯕ ꯄꯨꯝꯅꯃꯛ ꯃꯍꯥꯛꯀꯤ ꯃꯃꯥ ꯑꯗꯨꯗ ꯇꯝꯂꯝꯃꯤ꯫ ꯃꯍꯥꯛꯀꯤ ꯃꯃꯥ ꯑꯗꯨꯗꯤ ꯑꯉꯛꯄꯇꯅ ꯄꯤꯛ ꯊꯟꯈ꯭ꯔꯦ꯫ ꯑꯁꯨꯛ ꯄꯪꯈ꯭ꯔꯕ, ꯋꯥꯈꯜ ꯈꯟꯊꯕ ꯋꯥꯠꯂꯕ ꯃꯆꯥꯅꯨꯄꯥ ꯑꯁꯤꯒꯤ ꯃꯔꯥꯏꯕꯛ ꯑꯁꯤ ꯀꯌꯥꯗ ꯆꯨꯝꯈ꯭ꯔꯕꯅꯣ ꯍꯥꯏꯅ ꯈꯜꯂꯝꯃꯤ꯫ ꯅꯥꯝꯃ ꯁꯣꯏꯔꯕ ꯑꯃꯒꯨꯝ ꯂꯧꯕ ꯌꯥꯗ꯭ꯔꯕ ꯃꯍꯥꯛꯀꯤ ꯃꯆꯥꯅꯨꯄꯥ ꯑꯁꯤꯗ ꯏꯁꯣꯔꯅ ꯄꯤꯅꯕꯤꯔꯤꯕ ꯊꯧꯖꯥꯜ ꯑꯁꯤꯒꯤ ꯈꯜꯂꯨꯕꯗ ꯃꯄꯤ ꯁꯤꯟꯊꯗꯨꯅ ꯏꯁꯣꯔꯗ ꯊꯥꯒꯠꯄ ꯐꯣꯡꯗꯣꯛꯆꯔꯝꯃꯤ꯫ ꯃꯍꯥꯛꯀꯤ ꯃꯄꯨꯔꯣꯏꯕꯒꯤ ꯂꯧꯁꯤꯡ ꯑꯗꯨ ꯃꯆꯦꯠ ꯑꯃ ꯐꯥꯎꯕ ꯌꯥꯎꯗ꯭ꯔꯕꯁꯨ, ꯃꯔꯥꯏꯕꯛ ꯌꯥꯝꯅ ꯆꯨꯝꯂꯕ ꯃꯆꯥꯅꯨꯄꯥ ꯑꯁꯤꯒꯤ ꯂꯟ-ꯊꯨꯝ ꯑꯁꯤꯅ ꯆꯥꯕ ꯊꯛꯄ ꯋꯥꯠꯇꯅ ꯅꯨꯡꯉꯥꯏ ꯌꯥꯏꯐꯅ ꯄꯥꯟꯈꯤꯔꯝꯃꯤ꯫ ꯑꯃꯗꯤ ꯂꯟ-ꯊꯨꯝ ꯀꯌꯥ ꯑꯗꯨꯅ ꯇꯣꯃꯥꯜꯁꯨ ꯑꯣꯖꯥ ꯒꯨꯔꯨꯒꯤ ꯃꯅꯥꯛꯇ ꯅꯨꯃꯤꯠ ꯈꯨꯗꯤꯡꯒꯤ ꯆꯠꯇꯨꯅ ꯃꯍꯩ ꯃꯁꯤꯡ ꯇꯝꯕꯗꯒꯤ ꯋꯥꯈꯜ ꯂꯧꯁꯤꯡ ꯊꯣꯛꯄ ꯍꯧꯔꯛꯈꯤ꯫ ꯃꯇꯧ ꯑꯁꯨꯝꯅ ꯇꯣꯃꯥꯜ ꯃꯤꯌꯥꯝꯅ ꯏꯖꯠ ꯁꯜꯃꯥꯟ ꯇꯧꯕꯤꯕ ꯃꯤꯑꯣꯏ ꯑꯃꯈꯛ ꯑꯣꯏꯔꯛꯈꯤ꯫ ꯑꯁꯨꯝꯅ ꯃꯤꯑꯣꯏꯕ ꯑꯩꯈꯣꯏꯒꯤ ꯂꯥꯏꯕꯛꯇ ꯏꯁꯣꯔꯅ ꯇꯝꯕꯤꯕ ꯈꯨꯗꯣꯡꯆꯥꯕ ꯀꯌꯥꯃꯔꯨꯝ ꯄꯤꯕꯤꯔꯤ꯫ ꯑꯗꯨꯕꯨ ꯃꯗꯨ ꯑꯩꯈꯣꯏꯅ ꯈꯪꯗꯣꯛꯅꯕ, ꯊꯤꯗꯣꯛꯅꯕ ꯅꯣꯡꯃꯇ ꯍꯣꯠꯅꯗꯦ꯫ ꯃꯗꯨꯒꯤ ꯃꯍꯨꯠ ꯂꯥꯏꯕꯛ ꯊꯤꯕ ꯃꯄꯣꯛ ꯑꯃꯅꯤ ꯍꯥꯏꯗꯨꯅ ꯏꯁꯥꯅ ꯏꯁꯥꯒꯤ ꯂꯥꯏꯕꯛꯇ ꯇꯥꯏꯁꯤꯟꯅꯩ꯫ ꯅꯣꯡꯃ ꯏꯪ ꯇꯞꯆꯕ, ꯋꯥꯈꯜ ꯂꯧꯁꯤꯡ ꯂꯩꯔꯕ ꯅꯨꯄꯥꯃꯆꯥ ꯑꯃꯈꯛ ꯃꯌꯨꯝꯗ ꯌꯥꯝꯅ ꯍꯔꯥꯎꯅ ꯍꯜꯂꯛꯂꯝꯃꯤ꯫ ꯃꯍꯥꯛꯅ ꯃꯌꯨꯝꯗ ꯍꯜꯂꯛꯄ ꯑꯗꯨꯗ ꯃꯆꯤꯟꯗ ꯎꯆꯦꯛ ꯀꯌꯥ ꯀꯌꯥꯒꯤ ꯃꯈꯣꯜ ꯇꯝꯗꯨꯅ, ꯃꯆꯤꯟ ꯑꯗꯨꯅ ꯈꯣꯡꯂ ꯈꯣꯡꯂꯒ ꯂꯥꯛꯂꯝꯃꯤ꯫ ꯃꯗꯨ ꯎꯕꯗ ꯀꯩꯊꯦꯜ ꯀꯥꯔꯨꯕ, ꯂꯧꯔꯥꯡ ꯁꯨꯔꯨꯕ ꯈꯨꯜꯗꯨꯒꯤ ꯃꯤꯑꯣꯏꯁꯤꯡꯅ ꯃꯣꯃꯣꯟ ꯃꯣꯃꯣꯟ ꯇꯧꯗꯨꯅ ꯌꯦꯡꯅꯗꯨꯅ ꯂꯩꯍꯧꯔꯝꯃꯤ꯫ ꯃꯆꯤꯟꯗꯁꯨ ꯑꯁꯨꯝꯅ ꯁꯣꯟꯅꯩ, "ꯀꯌꯥꯗ ꯅꯨꯡꯁꯤꯈ꯭ꯔꯕ ꯑꯉꯥꯡꯅꯣ! ꯃꯔꯝꯁꯨ ꯌꯥꯝꯅ ꯃꯣꯛꯂꯝꯒꯅꯤ ꯑꯉꯥꯡꯁꯦ꯫ ꯀꯅꯥꯒꯤ ꯃꯆꯥꯕꯨ ꯑꯣꯏꯔꯤꯒꯕ? ꯅꯨꯡꯁꯤ ꯅꯨꯡꯁꯤꯔꯕ ꯎꯆꯦꯛ ꯀꯌꯥꯒꯤ ꯈꯣꯟꯖꯦꯜꯁꯨ ꯈꯣꯡꯕ ꯉꯝꯃꯤꯗꯣ꯫ ꯀꯌꯥꯗ ꯍꯩꯁꯤꯡꯈ꯭ꯔꯕ ꯑꯉꯥꯡꯅꯣꯅꯦ!" ꯑꯁꯨꯝꯅ ꯃꯁꯛ ꯃꯇꯧꯁꯨ ꯅꯨꯡꯁꯤꯈ꯭ꯔꯕ ꯑꯉꯥꯡ ꯅꯨꯄꯥ ꯃꯆꯥ ꯑꯁꯤꯅ ꯁꯥꯟꯅ ꯁꯥꯟꯅꯗꯨꯅ, ꯆꯣꯡ ꯆꯣꯡꯗꯨꯅ ꯑꯁꯨꯝ ꯂꯥꯛꯄ ꯃꯇꯝꯗ ꯍꯧꯖꯤꯛꯇꯤ ꯃꯌꯨꯝ ꯌꯧꯈ꯭ꯔꯦ꯫ ꯃꯌꯨꯝ ꯌꯧꯔꯕꯗ ꯃꯍꯥꯛꯀꯤ ꯃꯃꯥ ꯃꯄꯥ ꯑꯗꯨꯅ ꯅꯨꯃꯤꯠ ꯑꯁꯤꯃꯒꯤ ꯆꯥꯛ ꯏꯁꯤꯡ ꯁꯦꯝ ꯁꯥꯗꯨꯅ ꯀꯟꯅ ꯍꯣꯠꯅꯔꯝꯃꯤ꯫ ꯃꯆꯥꯒꯤ ꯃꯇꯧ ꯑꯗꯨ ꯎꯕꯗ ꯃꯃꯥꯅ ꯍꯪꯂꯝꯃꯤ, "ꯏꯕꯨꯡꯉꯣ, ꯅꯪꯕꯨ ꯏꯃꯨꯡꯗ ꯆꯪꯂꯛꯂꯕꯗꯤ ꯍꯨꯏꯁꯦꯟ ꯈꯣꯡꯕꯗꯣ ꯇꯣꯛꯂꯣꯅꯦꯍꯦ꯫ ꯏꯃꯨꯡꯗ ꯍꯨꯏꯁꯦꯟ ꯈꯣꯡꯕꯁꯦ ꯇꯧꯍꯩꯗꯦ ꯍꯥꯏꯅꯕꯅꯤ, ꯂꯥꯏ ꯏꯜꯂꯦ ꯍꯥꯏꯅꯕꯅꯤꯅꯦꯍꯦ꯫" ꯅꯨꯄꯥ ꯃꯆꯥꯗꯨꯅ ꯈꯨꯝꯃꯤ, "ꯏꯃꯥ, ꯑꯩꯅ ꯈꯣꯡꯂꯤꯕ ꯍꯨꯏꯁꯦꯜꯁꯦ ꯃꯈꯜ ꯀꯌꯥꯒꯤ ꯍꯨꯏꯁꯦꯟꯅꯤ꯫ ꯃꯁꯤꯗ ꯎꯆꯦꯛ ꯀꯌꯥ ꯀꯌꯥꯒꯤ ꯁꯨꯔꯕꯨꯁꯨ ꯇꯥꯍꯟꯕ ꯉꯝꯃꯤ꯫" "ꯍꯣ ꯍꯣ, ꯑꯗꯨ ꯑꯣꯏꯔꯕꯁꯨ ꯏꯃꯨꯡꯗꯗꯤ ꯈꯣꯡꯒꯅꯨ, ꯇꯧꯍꯩꯗꯦꯀꯣ꯫" ꯃꯃꯥꯅ ꯑꯁꯨꯝꯅ ꯍꯥꯏꯔꯛꯄ ꯑꯁꯤꯗꯗꯤ ꯅꯨꯄꯥ ꯃꯆꯥ ꯑꯗꯨ ꯍꯨꯏꯁꯦꯟ ꯈꯣꯡꯕ ꯂꯦꯞꯇꯨꯅ ꯃꯄꯥ ꯑꯗꯨꯅ ꯌꯦꯅꯈꯥꯗ ꯆꯥꯛ ꯉꯥꯏꯅ ꯉꯥꯏꯅ ꯊꯨꯝꯃꯣꯛ ꯁꯥꯔꯤꯕ ꯑꯗꯨꯒꯤ ꯃꯅꯥꯛꯇ ꯆꯪꯁꯤꯜꯂꯝꯃꯤ꯫ "ꯄꯥꯕ, ꯄꯥꯕꯒꯤ ꯊꯨꯝꯃꯣꯛꯁꯦ ꯀꯩꯊꯦꯜꯗ ꯌꯣꯟꯒꯗꯧꯔꯤꯕ꯭ꯔꯣ?" "ꯅꯪꯕꯨ ꯉꯁꯤꯗꯤ ꯀꯔꯤ ꯀꯔꯤ ꯍꯥꯏꯔꯛꯂꯕꯒꯦ? ꯌꯥꯝꯅ ꯍꯔꯥꯎꯅ ꯂꯥꯛꯄꯁꯨ ꯑꯩꯅ ꯎꯈꯤ꯫" "ꯄꯥꯕ, ꯉꯁꯤꯗꯤ ꯑꯩ ꯎꯆꯦꯛ ꯀꯌꯥꯒꯤ ꯃꯈꯣꯜ ꯇꯝꯗꯨꯅ ꯈꯣꯡꯕ ꯍꯩꯔꯦ꯫" "ꯑꯗꯨꯗꯤ ꯑꯃꯨꯛꯇ ꯈꯣꯡꯂꯛꯎ, ꯏꯄꯥ ꯇꯥꯒꯦꯅꯦ꯫ ꯅꯨꯡꯁꯥ ꯁꯥꯒꯠꯂꯛꯄꯒꯤ ꯑꯋꯥꯕꯁꯦ ꯅꯪꯒꯤ ꯁꯨꯔꯗꯨꯅ ꯄꯣꯊꯥꯕ ꯌꯥꯕ꯭ꯔꯥ ꯑꯃꯨꯛꯇ ꯌꯦꯡꯒꯦꯁꯦ꯫" ꯅꯨꯄꯥ ꯃꯆꯥ ꯑꯗꯨ ꯃꯄꯥꯅ ꯑꯗꯨꯝꯅ ꯍꯥꯏꯔꯛꯄ ꯑꯁꯤꯗꯗꯤ ꯍꯔꯥꯎꯔꯗꯨꯅ ꯂꯝ ꯈꯨꯅꯨ, ꯆꯔꯣꯏ, ꯇꯦꯅꯋꯥ, ꯀꯣꯀꯤꯜ ꯑꯃꯗꯤ ꯎꯔꯤꯠꯁꯤꯡꯒꯤ ꯈꯣꯟꯖꯦꯜ ꯁꯥꯗꯨꯅ ꯈꯣꯡꯂꯝꯃꯤ꯫ ꯃꯗꯨꯗ ꯃꯄꯥ ꯑꯗꯨ ꯍꯔꯥꯎꯅ ꯅꯣꯛꯆꯔꯝꯃꯤ꯫ "ꯏꯆꯥꯗꯤ ꯌꯥꯝꯅ ꯍꯩꯔꯦꯗꯅ꯫ ꯑꯗꯨꯕꯨ ꯅꯍꯥꯛꯅ ꯃꯈꯣꯜꯁꯤꯡꯗꯣ ꯂꯣꯏꯅꯃꯛ ꯍꯩꯅꯕ ꯍꯣꯠꯅꯔꯤꯕꯗꯨꯕꯨ ꯅꯉꯣꯟꯗ ꯀꯔꯤ ꯀꯥꯟꯅꯕ ꯐꯪꯒꯗꯧꯔꯤꯕꯅꯣ?" "ꯄꯥꯕ, ꯑꯩꯅ ꯍꯩꯖꯤꯜꯂꯤꯕ ꯃꯍꯩꯁꯤꯡ ꯑꯁꯤꯒꯤ ꯀꯥꯟꯅꯕ ꯌꯥꯝꯅ ꯂꯩꯌꯦ꯫ ꯎꯆꯦꯛꯁꯤꯡ ꯑꯁꯤꯅ ꯈꯣꯡꯂꯤꯕ ꯈꯨꯈꯣꯡꯗꯨ ꯇꯥꯔꯕ ꯃꯇꯨꯡꯗ, ꯎꯆꯦꯛ ꯑꯗꯨꯅ ꯀꯔꯤ ꯍꯥꯏꯔꯤꯕꯅꯣ, ꯀꯔꯤ ꯍꯥꯏꯅꯤꯡꯂꯤꯕꯅꯣ ꯍꯥꯏꯕꯗꯣ ꯏꯔꯥꯏ ꯂꯥꯏꯅ ꯈꯪꯕ ꯉꯝꯃꯤ꯫" ꯃꯇꯝ ꯑꯗꯨꯗ ꯃꯄꯥ ꯑꯗꯨ ꯅꯣꯛꯇꯨꯅ ꯍꯪꯂꯛꯈꯤ, "ꯏꯍꯦ, ꯏꯆꯥꯗꯤ ꯑꯗꯨ ꯌꯧꯅ ꯃꯍꯩ ꯍꯩꯔꯕꯣꯏꯔꯦꯗ꯫ ꯀꯌꯥꯗ ꯏꯔꯥꯏꯕꯛ ꯐꯈ꯭ꯔꯕꯅꯣ ꯑꯩꯍꯥꯛꯁꯦ꯫ ꯌꯦꯡꯉꯣꯏ, ꯅꯍꯥꯛꯀꯤ ꯍꯩꯁꯤꯡꯕ ꯂꯧꯁꯤꯡ ꯑꯗꯨꯅ ꯅꯍꯥꯛꯄꯨ ꯄꯣꯛꯂꯤꯕ ꯅꯃꯥ ꯅꯄꯥ ꯑꯩꯈꯣꯏꯕꯨ ꯑꯐꯕ ꯃꯤꯡꯆꯠ ꯐꯪꯍꯜꯂꯨꯀꯣ꯫" "ꯄꯥꯕ, ꯌꯦꯡꯉꯨ, ꯍꯩꯅꯧ ꯄꯥꯝꯕꯤ ꯑꯁꯤꯗ ꯇꯣꯡꯂꯤꯕ ꯇꯦꯅꯋꯥ ꯑꯁꯤꯅ ꯉꯁꯥꯏ ꯃꯈꯩ ꯈꯣꯡꯂꯤꯕꯁꯦ ꯑꯩꯗꯤ ꯀꯔꯤ ꯍꯥꯏꯔꯤꯕꯅꯣ ꯈꯪꯉꯤ꯫" "ꯑꯁꯦꯡꯕꯒꯤꯔꯅꯦ? ꯍꯥꯏꯔꯣ, ꯍꯥꯏꯔꯣ꯫ ꯑꯗꯨꯗꯤ ꯎꯆꯦꯛꯁꯤꯡ ꯑꯁꯤꯅ ꯈꯣꯡꯂꯒ ꯍꯥꯏꯔꯤꯕꯁꯦ ꯀꯔꯤ ꯍꯥꯏꯔꯤꯕꯅꯣ ꯍꯥꯏꯕꯗꯣ ꯄꯥꯕꯗ ꯍꯥꯏꯔꯣ꯫" "ꯄꯥꯕ, ꯎꯆꯦꯛꯁꯤꯡ ꯑꯁꯤꯅ ꯈꯣꯡꯂꯤꯕꯁꯦ ꯍꯟꯗꯛ ꯊꯥ ꯑꯃꯅꯤꯁꯤꯗ ꯑꯀꯟꯕ ꯅꯣꯡꯂꯩ ꯅꯨꯡꯁꯤꯠ ꯑꯃ ꯂꯥꯛꯀꯅꯤ꯫ ꯑꯗꯨꯅ ꯃꯗꯨ ꯂꯥꯛꯇ꯭ꯔꯤꯉꯩ ꯃꯥꯡꯖꯧꯅꯅ ꯃꯈꯣꯏꯒꯤ ꯃꯍꯨꯝ ꯑꯅꯦꯝꯕ ꯃꯐꯝꯗ ꯁꯥꯍꯧꯁꯤ ꯍꯥꯏꯅꯔꯤꯕꯅꯤ꯫" ꯃꯆꯥꯅꯨꯄꯥꯒꯤ ꯋꯥꯐꯝ ꯑꯗꯨꯗ ꯊꯥꯖꯗ꯭ꯔꯕꯁꯨ ꯊꯥꯖꯗꯅ ꯃꯄꯥ ꯑꯗꯨ ꯅꯣꯛꯆꯔꯝꯃꯤ꯫ ꯃꯄꯥꯒꯤ ꯄꯦꯟꯅ ꯅꯣꯛꯆꯕ ꯃꯇꯧ ꯑꯗꯨꯗ ꯏꯃꯨꯡꯗ ꯂꯩꯔꯤꯕꯤ ꯃꯃꯥ ꯑꯗꯨꯁꯨ ꯊꯣꯛꯂꯛꯇꯨꯅ ꯃꯣꯃꯣꯟ ꯇꯧꯅ ꯌꯦꯡꯖꯔꯝꯃꯤ꯫ ꯃꯈꯥ ꯇꯥꯅ ꯃꯆꯥꯅꯨꯄꯥ ꯑꯗꯨꯅ ꯑꯃꯨꯛꯁꯨ ꯍꯥꯏꯔꯝꯃꯤ, "ꯑꯗꯨꯒꯅꯦ ꯄꯥꯕ, ꯃꯈꯣꯏꯅ ꯑꯁꯨꯝꯅ ꯑꯩꯈꯣꯏꯗ ꯌꯦꯡꯗꯨꯅ ꯍꯥꯏꯔꯤꯕ꯫" ꯍꯟꯗꯛꯀꯤ ꯃꯆꯥꯅꯨꯄꯥ ꯑꯁꯤꯒꯤ ꯋꯥꯐꯝꯁꯤꯡ ꯑꯁꯤꯗꯗꯤ ꯃꯃꯥ ꯃꯄꯥ ꯑꯗꯨ ꯅꯣꯛꯂꯝꯕ ꯃꯥꯏꯊꯣꯡꯗꯨ ꯇꯞꯅ ꯍꯟꯖꯤꯟꯈꯤ, ꯑꯗꯨꯒ ꯃꯆꯥꯅꯨꯄꯥꯗ ꯃꯨꯟꯅ ꯌꯦꯡꯗꯨꯅ ꯂꯩ꯫ ꯃꯆꯥꯅꯨꯄꯥꯅ ꯈꯨꯝꯃꯤ, "ꯃꯈꯣꯏꯅ ꯍꯥꯏꯔꯤꯕ, ꯃꯇꯝ ꯈꯔꯒꯤ ꯃꯇꯨꯡꯗ ꯄꯥꯕ ꯅꯍꯥꯛꯅ ꯑꯩꯍꯥꯛꯀꯤ ꯈꯣꯡ ꯈꯨꯠꯁꯤ ꯐꯖꯅ ꯍꯥꯝꯕꯤꯒꯅꯤ, ꯑꯗꯨꯒ ꯏꯃꯥꯅ ꯑꯩꯒꯤ ꯆꯣꯠꯂꯕ ꯈꯣꯡ ꯈꯨꯠꯄꯨ ꯐꯗꯤ ꯑꯃꯅ ꯇꯩꯊꯣꯛꯄꯤꯒꯅꯤ ꯍꯥꯏꯅ ꯍꯥꯏꯔꯤꯕ꯫" ꯃꯆꯥꯅꯨꯄꯥ ꯑꯗꯨꯒꯤ ꯋꯥꯐꯝꯁꯤꯡ ꯑꯗꯨ ꯇꯥꯔꯒ ꯃꯄꯥ ꯑꯗꯨ ꯈꯪꯁꯥꯎ ꯁꯥꯎꯅꯤꯡꯂꯝꯃꯤ꯫ ꯃꯍꯥꯛꯀꯤ ꯑꯊꯦꯟꯕ ꯋꯥꯈꯜ ꯑꯃꯅ ꯂꯝꯖꯤꯡꯈꯤꯗꯨꯅ ꯃꯆꯥꯅꯨꯄꯥ ꯑꯗꯨꯅ ꯍꯥꯏꯔꯤꯕ ꯋꯥꯐꯝ ꯑꯗꯨ ꯃꯃꯥ ꯃꯄꯥ ꯃꯈꯣꯏ ꯑꯅꯤꯕꯨ ꯃꯆꯥꯅꯨꯄꯥ ꯑꯁꯤꯅ ꯃꯤꯅꯥꯏ ꯑꯃꯒꯨꯝꯅ ꯂꯣꯏꯅꯒꯅꯤ ꯍꯥꯏꯕꯒꯤ ꯋꯥꯈꯜꯗ ꯂꯧꯈꯤꯔꯝꯃꯤ꯫ ꯃꯁꯤꯅ ꯃꯔꯝ ꯑꯣꯏꯔꯒ ꯌꯥꯝꯅ ꯁꯥꯎꯅ ꯑꯁꯨꯝꯅ ꯆꯩꯔꯛꯈꯤ, "ꯀꯔꯤ ꯍꯥꯏꯕ? ꯅꯍꯥꯛꯄꯨ ꯑꯁꯨꯛ ꯀꯨꯏꯕꯁꯤ ꯆꯥꯎꯅꯅꯕ ꯃꯍꯩ ꯃꯁꯤꯡ ꯍꯩꯍꯟꯗꯨꯅ ꯑꯄꯣꯛꯄ ꯑꯄꯣꯛꯄꯤ ꯑꯩꯈꯣꯏꯕꯨ ꯁꯣꯜꯂꯛꯄ ꯃꯇꯝꯗ ꯅꯍꯥꯛꯅ ꯁꯦꯕꯥ ꯇꯧꯅꯕ ꯂꯝꯕꯤ ꯁꯦꯝꯕꯤꯔꯒ, ꯍꯧꯖꯤꯛꯄꯨ ꯅꯍꯥꯛꯅ ꯑꯃꯨꯛ ꯑꯩꯈꯣꯏꯁꯤ ꯃꯤꯅꯥꯏ ꯑꯃꯒꯨꯝꯅ ꯑꯣꯏꯍꯟꯒꯦ ꯍꯥꯏꯅ ꯈꯜꯂꯕꯗꯤ ꯅꯍꯥꯛꯄꯨ ꯏꯆꯥ ꯑꯣꯏꯔꯕꯁꯨ ꯉꯥꯛꯄꯤꯕ ꯉꯝꯂꯣꯏ꯫" ꯃꯄꯥꯒꯤ ꯋꯥꯍꯩ ꯑꯗꯨ ꯇꯥꯕꯗ ꯃꯆꯥꯅꯨꯄꯥ ꯑꯗꯨ ꯈꯪꯄ꯭ꯔꯦꯛ ꯈꯪꯂꯝꯃꯤ꯫ ꯃꯃꯥ ꯑꯗꯨ ꯆꯪꯁꯤꯜꯂꯛꯇꯨꯅ ꯃꯆꯥꯅꯨꯄꯥ ꯑꯗꯨꯕꯨ ꯀꯣꯟꯁꯤꯟꯖꯩ꯫ ꯑꯗꯨꯕꯨ ꯑꯁꯥꯎꯕꯅ ꯊꯨꯝꯍꯠꯈ꯭ꯔꯕ ꯃꯄꯥ ꯑꯗꯨꯗꯤ ꯍꯦꯟꯅ ꯍꯦꯟꯅ ꯃꯤꯆꯩ ꯊꯤꯕ ꯋꯥꯍꯩꯇꯅ ꯆꯩꯕ ꯊꯥꯡꯕ ꯍꯧꯔꯛꯂꯝꯃꯤ꯫ "ꯅꯍꯥꯛꯄꯨ ꯄꯣꯛꯆꯕꯒꯤ ꯃꯍꯩ ꯅꯍꯥꯛꯅ ꯑꯗꯨꯒꯨꯝꯕ ꯂꯥꯏꯕꯛ ꯁꯦꯝꯂꯕꯅꯤꯅ ꯅꯍꯥꯛ ꯉꯁꯤꯗꯒꯤ ꯑꯩꯍꯥꯛꯀꯤ ꯏꯆꯥ ꯅꯠꯇ꯭ꯔꯕꯅꯤ꯫ ꯃꯐꯝ ꯑꯁꯤꯗ ꯃꯤꯠꯀꯨꯞ ꯑꯃ ꯐꯥꯅ ꯂꯩꯕꯁꯨ ꯌꯥꯔꯣꯏ꯫ ꯆꯠꯈ꯭ꯔꯣ, ꯆꯠꯂꯨ, ꯑꯩꯒꯤ ꯃꯤꯠꯃꯥꯡꯗꯒꯤ ꯂꯥꯞꯅ ꯆꯠꯈ꯭ꯔꯣ꯫" ꯎꯄꯥꯏ ꯂꯩꯇ꯭ꯔꯕ ꯅꯨꯄꯥ ꯃꯆꯥ ꯑꯗꯨ ꯍꯪꯒꯠꯅ ꯋꯥꯍꯩ ꯑꯃꯠꯇ ꯍꯥꯏꯕ ꯉꯝꯂꯝꯗꯦ꯫ ꯃꯃꯥ ꯑꯗꯨꯁꯨ ꯃꯄꯥꯒꯤ ꯌꯥꯊꯪ ꯀꯤꯕꯅ ꯀꯔꯤꯁꯨ ꯍꯥꯏꯕ ꯉꯝꯗꯅ ꯃꯆꯥꯅꯨꯄꯥꯅ ꯀꯞꯅ ꯀꯞꯅ ꯆꯠꯈꯤꯕ ꯑꯗꯨ ꯌꯦꯡꯗꯨꯅ ꯂꯩꯍꯧꯏ꯫ ꯑꯁꯨꯝꯅ ꯅꯨꯄꯥ ꯃꯆꯥ ꯁꯨꯟꯗꯔꯥꯖ ꯑꯉꯥꯡ ꯅꯋꯥ ꯑꯣꯏꯖꯔꯕꯁꯨ ꯃꯍꯥꯛꯀꯤ ꯂꯧꯁꯤꯡ ꯑꯗꯨ ꯁꯤꯖꯤꯟꯅꯗꯨꯅ ꯑꯇꯣꯞꯄ ꯂꯩꯕꯥꯛ ꯑꯃꯗ ꯆꯠꯂꯒꯦ ꯍꯥꯏꯅ ꯈꯜꯂꯝꯃꯤ꯫ ꯎꯊꯛꯇ ꯇꯣꯡꯂꯤꯕ ꯎꯆꯦꯛꯁꯤꯡꯒ ꯋꯥꯔꯤ ꯁꯥꯔ ꯁꯥꯔꯗꯨꯅ ꯃꯍꯥꯛꯀꯤ ꯈꯣꯡꯆꯠ ꯑꯗꯨ ꯑꯁꯨꯝ ꯂꯥꯛꯂꯝꯃꯤ꯫ ꯑꯀꯣꯟꯕꯗ ꯂꯩꯕꯥꯛ ꯑꯃꯈꯛꯇ ꯊꯨꯡꯂꯗꯨꯅ ꯁꯨꯟꯗꯔꯥꯖ ꯃꯐꯝ ꯑꯗꯨꯗ ꯃꯍꯥꯛꯀꯤ ꯄꯨꯟꯁꯤ ꯑꯗꯨ ꯍꯤꯡꯅꯕ ꯍꯣꯠꯅꯔꯝꯃꯤ꯫ ꯃꯇꯝꯒꯤ ꯃꯇꯨꯡ ꯏꯟꯅ ꯀꯩꯊꯦꯜꯗ ꯀꯔꯤꯗ, ꯂꯩꯔꯛ ꯈꯨꯂꯛꯇ ꯑꯐꯪ ꯑꯐꯪꯕ ꯊꯕꯛ ꯁꯨꯗꯨꯅ ꯃꯤꯅ ꯅꯨꯡꯁꯤꯗꯨꯅ ꯄꯤꯕꯤꯔꯛꯄ ꯁꯦꯜꯅ ꯑꯆꯥ ꯑꯊꯛ ꯂꯩꯗꯨꯅ ꯍꯤꯡꯂꯝꯃꯤ꯫ ꯍꯥꯏꯅ ꯍꯥꯏꯅ ꯊꯥ ꯑꯃꯗꯒꯤ ꯑꯅꯤ ꯑꯍꯨꯝ, ꯊꯥꯗꯒꯤ ꯑꯃꯨꯛ ꯆꯍꯤ ꯃꯊꯪ ꯃꯊꯪ ꯍꯧꯈꯤꯗꯨꯅ ꯍꯧꯖꯤꯛꯇꯤ ꯁꯨꯟꯗꯔꯥꯖ ꯄꯥꯈꯪ ꯁꯔꯦꯞ ꯐꯥꯔꯦ꯫ ꯃꯍꯥꯛꯀꯤ ꯍꯩꯁꯤꯡꯕ ꯑꯗꯨ ꯃꯐꯝ ꯑꯗꯨꯒꯤ ꯃꯤꯑꯣꯏꯁꯤꯡꯅ ꯈꯪꯅꯔꯝꯃꯤ꯫ ꯃꯃꯥ ꯃꯄꯥ ꯂꯩꯇ꯭ꯔꯕꯁꯨ ꯃꯔꯧ ꯃꯁꯤꯡ ꯂꯩꯕ, ꯃꯁꯛ ꯃꯇꯧ ꯐꯖꯕ ꯑꯣꯏꯕꯅ ꯃꯐꯝ ꯑꯗꯨꯒꯤ ꯃꯤꯑꯣꯏꯁꯤꯡꯅ ꯃꯍꯥꯛꯄꯨ ꯅꯨꯡꯁꯤꯗꯕ ꯌꯥꯎꯗꯦ꯫ ꯃꯐꯝ ꯑꯗꯨꯒꯤ ꯅꯤꯡꯊꯧꯃꯛꯅ ꯃꯍꯥꯛꯀꯤ ꯃꯔꯝꯗ ꯆꯞ ꯆꯥꯅ ꯈꯪꯂꯝꯃꯤ꯫ ꯃꯔꯝ ꯑꯗꯨꯅ ꯁꯨꯟꯗꯔꯥꯖ ꯃꯐꯝ ꯑꯗꯨꯗ ꯌꯥꯝꯅ ꯅꯨꯡꯉꯥꯏꯅ ꯍꯤꯡꯂꯝꯃꯤ꯫ ꯑꯗꯨꯕꯨ ꯅꯣꯡꯃꯗꯤ ꯃꯈꯣꯏꯒꯤ ꯅꯤꯡꯊꯧ ꯑꯗꯨ ꯌꯥꯝꯅ ꯀꯟꯅ ꯅꯥꯔꯛꯂꯝꯃꯤ꯫ ꯃꯍꯥꯛꯀꯤ ꯂꯨꯅ ꯇꯧꯖꯕ ꯈꯨꯅꯨ ꯈꯔꯪ ꯑꯃꯈꯛ ꯂꯩꯔꯝꯃꯤ꯫ ꯈꯨꯅꯨ ꯈꯔꯪ ꯑꯗꯨ ꯌꯦꯡꯗꯨꯅ ꯃꯍꯥꯛꯀꯤ ꯁꯦꯅꯥꯄꯇꯤ ꯑꯗꯨꯗ ꯅꯤꯡꯊꯧ ꯑꯗꯨꯅ ꯑꯁꯨꯝꯅ ꯍꯥꯏꯔꯝꯃꯤ, "ꯁꯦꯅꯥꯄꯇꯤ, ꯑꯩꯍꯥꯛꯇꯤ ꯃꯅꯨꯡ ꯃꯇꯝ ꯆꯥꯗꯅ ꯊꯋꯥꯏ ꯑꯁꯤ ꯃꯥꯡꯕ ꯇꯥꯔꯦꯗꯣ꯫ ꯑꯩꯒꯤ ꯏꯆꯥ ꯏꯁꯨꯁꯨ ꯑꯃꯠꯇ ꯂꯩꯍꯧꯗꯕꯅ ꯅꯤꯡꯊꯧ ꯈꯨꯕꯝ ꯑꯁꯤ ꯀꯅꯥꯗ ꯑꯣꯏꯍꯟꯒꯗꯧꯔꯤꯕꯅꯣ ꯈꯟꯕꯗ ꯑꯩ ꯁꯤꯕ ꯉꯝꯂꯣꯏꯗꯧꯔꯤ꯫ ꯃꯔꯛ ꯑꯁꯤꯗ ꯑꯩꯍꯥꯛꯀꯤ ꯈꯨꯕꯝ ꯑꯁꯤ ꯄꯥꯝꯕꯅ ꯉꯥꯎꯔꯕ ꯑꯩꯒꯤ ꯁꯥꯒꯩ ꯅꯥꯇꯩꯒꯤ ꯃꯤꯑꯣꯏ ꯀꯌꯥꯁꯨ ꯂꯩ ꯍꯥꯏꯕꯁꯦ ꯑꯩꯅ ꯈꯪꯏ꯫ ꯑꯗꯨꯕꯨ ꯑꯩꯍꯥꯛꯅ ꯄꯥꯝꯕꯗꯤ ꯑꯩꯍꯥꯛꯀꯤ ꯌꯦꯠ ꯊꯪꯕ ꯄꯥꯝꯕꯣꯝꯗ ꯃꯇꯝ ꯂꯩꯕ ꯈꯤꯕꯤꯛꯇ ꯇꯣꯡꯗꯨꯅ ꯁꯥꯟꯅꯖꯔꯤꯕ ꯈꯨꯅꯨ ꯈꯔꯪ ꯑꯁꯤꯅ ꯏꯍꯥꯟ ꯍꯥꯟꯅ ꯑꯩꯅ ꯂꯩꯇ꯭ꯔꯕ ꯃꯇꯨꯡꯗ ꯇꯣꯡꯒꯗꯕ ꯄꯤꯕꯥ ꯑꯗꯨꯗ ꯅꯤꯡꯊꯧ ꯈꯨꯕꯝ ꯁꯤꯟꯅꯔꯛꯎꯀꯣ꯫ ꯈꯨꯅꯨ ꯈꯔꯪ ꯑꯁꯤꯗꯤ ꯑꯩꯍꯥꯛꯀꯤ ꯄꯨꯛꯅꯤꯡꯒꯤ ꯑꯄꯥꯝꯕ, ꯑꯅꯤꯡꯕ ꯄꯨꯝꯅꯃꯛ ꯆꯞ ꯆꯥꯅ ꯈꯪꯕꯤꯕꯅꯤ꯫ ꯑꯗꯨꯅ ꯃꯤꯔꯣꯜ ꯊꯣꯛꯇ꯭ꯔꯕꯁꯨ ꯑꯩꯍꯥꯛꯅ ꯂꯩꯈꯤꯗ꯭ꯔꯕ ꯃꯇꯨꯡꯗ ꯎꯆꯦꯛ ꯑꯁꯤꯅ ꯁꯣꯏꯗꯅ ꯑꯩꯍꯥꯛꯅ ꯄꯥꯝꯖꯔꯤꯕ ꯃꯤ ꯑꯁꯦ ꯃꯥꯏ ꯄꯥꯛꯅ ꯈꯟꯒꯅꯤ ꯍꯥꯏꯕꯒꯤ ꯊꯥꯖꯕ ꯑꯩꯉꯣꯟꯗ ꯂꯩ꯫" ꯋꯥꯍꯩꯁꯤꯡ ꯑꯁꯤ ꯁꯦꯅꯥꯄꯇꯤ ꯑꯗꯨꯁꯨ ꯃꯨꯟꯅ ꯇꯥꯔꯝꯃꯤ꯫ ꯃꯁꯤꯃꯛ ꯄꯥꯡꯊꯣꯛꯀꯅꯤ ꯍꯥꯏꯅ ꯋꯥꯁꯛꯂꯕ ꯃꯇꯨꯡꯗ ꯏꯀꯨꯏ ꯀꯨꯏꯗꯅ ꯅꯤꯡꯊꯧ ꯑꯗꯨꯁꯨ ꯊꯋꯥꯏ ꯊꯥꯈꯤꯔꯝꯃꯤ꯫ ꯃꯍꯥꯛꯅ ꯊꯋꯥꯏ ꯊꯥꯈ꯭ꯔꯕ ꯃꯇꯨꯡ ꯄ꯭ꯔꯖꯥ ꯃꯤꯌꯥꯝ ꯄꯨꯝꯅꯃꯛ ꯋꯥꯈꯜ ꯅꯨꯡꯉꯥꯏꯅꯔꯝꯗꯦ꯫ ꯑꯗꯨꯕꯨ ꯄꯟꯊꯕ ꯇꯧꯗꯅ ꯑꯅꯧꯕ ꯅꯤꯡꯊꯧ ꯑꯃ ꯈꯟꯅꯕ ꯊꯧꯔꯥꯡ ꯑꯃꯨꯛ ꯀꯣꯅꯨꯡꯗ ꯁꯤꯜꯂꯦ ꯇꯥꯔꯕꯗ ꯃꯍꯩ ꯃꯍꯩ ꯀꯣꯅꯨꯡ ꯇꯝꯅ ꯃꯤꯄꯨꯝ ꯈꯨꯗꯤꯡꯃꯛ ꯑꯅꯧꯕ ꯅꯤꯡꯊꯧ ꯑꯗꯨ ꯀꯅꯥ ꯑꯣꯏꯒꯗꯧꯔꯤꯕꯅꯣ ꯈꯪꯅꯤꯡꯕꯒ ꯂꯣꯏꯅꯅ ꯂꯥꯡꯇꯛꯅꯅ ꯂꯥꯛꯂꯝꯃꯤ꯫ ꯃꯗꯨꯒꯤ ꯃꯅꯨꯡꯗ ꯁꯨꯟꯗꯔꯥꯁꯨ ꯂꯥꯛꯂꯝꯃꯤ꯫ ꯑꯗꯨꯕꯨ ꯃꯍꯥꯛꯇꯤ ꯊꯣꯉꯥꯛꯄꯁꯤꯡ ꯑꯗꯨꯅ ꯁꯦꯠꯂꯤꯕ ꯐꯤꯖꯣꯜ ꯑꯗꯨ ꯆꯃꯣꯠꯅꯕꯅ ꯃꯔꯝ ꯑꯣꯏꯔꯒ ꯆꯪꯍꯟꯕꯤꯔꯝꯗꯦ꯫ ꯀꯣꯅꯨꯡꯗ ꯆꯪꯍꯟꯗ꯭ꯔꯕꯁꯨ ꯁꯨꯟꯗꯔꯥꯁ ꯀꯣꯅꯨꯡꯗꯨꯒꯤ ꯍꯦꯛ ꯃꯄꯥꯜꯗ ꯍꯧꯔꯤꯕ ꯆꯥꯎꯈ꯭ꯔꯕ ꯈꯣꯡꯅꯥꯡ ꯄꯥꯝꯕꯤ ꯑꯗꯨꯒꯤ ꯃꯈꯣꯡꯗ ꯉꯥꯊꯔꯞ ꯇꯧꯗꯨꯅ ꯐꯝꯗꯨꯅ ꯂꯩ꯫ ꯎ ꯑꯗꯨꯒꯤ ꯃꯊꯛꯇ ꯎꯁꯥꯁꯤꯡꯗꯨꯗ ꯇꯣꯡꯂꯤꯕ ꯎꯆꯦꯛꯁꯤꯡ ꯑꯗꯨꯕꯨ ꯂꯛꯅꯗꯨꯅ ꯂꯩꯔꯝꯃꯤ꯫ ꯗꯔꯕꯥꯔ ꯑꯗꯨꯗꯗꯤ ꯁꯦꯅꯥꯄꯇꯤ ꯑꯗꯨꯅ ꯈꯨꯅꯨ ꯈꯔꯪ ꯑꯗꯨ ꯄꯥꯏꯍꯟꯗꯨꯅ ꯇꯤꯜꯂꯤꯕ ꯃꯤꯌꯥꯝ ꯑꯗꯨꯒꯤ ꯃꯔꯛꯇ ꯀꯔꯝꯕ ꯃꯤꯑꯣꯏꯒꯤ ꯂꯦꯡꯖꯨꯝꯗ ꯇꯣꯡꯂꯒꯗꯧꯔꯤꯕꯅꯣ ꯈꯟꯗꯨꯅ ꯌꯦꯡꯂꯝꯃꯤ꯫ ꯈꯨꯅꯨ ꯈꯔꯪ ꯑꯗꯨꯁꯨ ꯏꯀꯣꯏ ꯀꯣꯏꯅ ꯑꯃꯨꯛ ꯅꯦꯝꯊ ꯑꯃꯨꯛ ꯋꯥꯡꯈꯠ ꯇꯧꯗꯨꯅ ꯅꯤꯡꯊꯧ ꯑꯣꯏꯅꯤꯡꯕꯅ ꯉꯥꯎꯔꯕ ꯃꯤꯑꯣꯏ ꯀꯌꯥꯒꯤ ꯄꯨꯛꯅꯤꯡ ꯑꯗꯨꯕꯨ ꯂꯥꯡꯇꯛꯅꯕ ꯑꯃ ꯐꯥꯎꯍꯜꯂꯝꯃꯤ꯫ ꯏꯀꯣꯏ ꯀꯣꯏꯅ ꯑꯍꯨꯝ ꯃꯔꯤꯔꯛ ꯄꯥꯏꯔꯝꯂꯕ ꯃꯇꯨꯡ, ꯈꯪꯍꯧꯗꯅ ꯈꯨꯅꯨ ꯈꯔꯪ ꯑꯗꯨ ꯊꯣꯡꯅꯥꯎꯗ ꯂꯤꯊꯣꯛꯇꯨꯅ ꯄꯥꯏꯈ꯭ꯔꯦ꯫ ꯃꯗꯨꯗ ꯃꯤꯌꯥꯝ ꯄꯨꯝꯅꯃꯛ ꯑꯗꯨ ꯈꯣꯡꯂꯩ ꯊꯨꯅ ꯃꯄꯥꯜꯗ ꯆꯦꯟꯊꯣꯛꯅꯔꯛꯇꯨꯅ ꯎꯆꯦꯛ ꯑꯗꯨꯒꯤ ꯃꯥꯏꯀꯩ ꯌꯦꯡꯅꯔꯝꯃꯤ꯫ ꯎꯆꯦꯛ ꯑꯗꯨ ꯇꯞꯅ ꯇꯞꯅ ꯅꯦꯝꯊꯔꯛꯇꯨꯅ ꯁꯨꯟꯗꯔꯔꯥꯖꯀꯤ ꯂꯦꯡꯖꯨꯝꯗ ꯇꯣꯡꯈꯤꯔꯝꯃꯤ꯫ ꯃꯗꯨ ꯎꯕꯗ ꯃꯌꯥꯝ ꯑꯗꯨꯗꯤ ꯈꯨꯇꯨꯝ ꯁꯤꯡꯗꯨꯅ, ꯃꯆꯤꯟ ꯆꯤꯛꯁꯤꯟꯅꯗꯨꯅ ꯄꯦꯟꯗꯕꯒꯤ ꯃꯇꯧ ꯐꯣꯡꯗꯣꯛꯅꯔꯝꯃꯤ꯫ ꯈꯔ ꯑꯃꯅ ꯄꯨ ꯄꯥꯡ ꯁꯨꯗꯕ, ꯀꯔꯝꯕ ꯃꯐꯝꯗꯒꯤ ꯂꯥꯛꯄ ꯃꯤꯑꯣꯏꯅꯣ ꯈꯪꯗꯕ ꯑꯁꯤꯗ ꯀꯝꯗꯧꯅ ꯅꯤꯡꯊꯧ ꯍꯥꯞꯀꯗꯧꯔꯤꯕꯅꯣ ꯍꯥꯏꯅ ꯁꯥꯎꯅ ꯍꯟꯅꯈꯤꯕꯁꯨ ꯌꯥꯎꯔꯝꯃꯤ꯫ ꯑꯗꯨꯕꯨ ꯁꯦꯅꯥꯄꯇꯤ ꯑꯃꯗꯤ ꯐꯝꯅꯥꯏꯕ ꯀꯌꯥ ꯑꯗꯨꯅꯗꯤ ꯅꯤꯡꯊꯧꯒꯤ ꯃꯤꯈꯜ ꯑꯁꯤ ꯄꯦꯟꯖꯔꯝꯃꯤ꯫ ꯃꯔꯝꯗꯤ ꯃꯈꯣꯏ ꯄꯨꯝꯅꯃꯛꯅ ꯁꯨꯟꯗꯔꯔꯥꯖ ꯍꯥꯏꯔꯤꯕ ꯅꯍꯥ ꯑꯁꯤ ꯌꯥꯝꯅ ꯍꯩꯁꯤꯡꯂꯕ, ꯃꯕꯨꯛꯆꯦꯜ ꯁꯦꯡꯕ ꯑꯃꯗꯤ ꯂꯩꯕꯥꯛ ꯑꯁꯤꯒꯤꯗꯃꯛꯇ ꯅꯤꯡꯊꯧ ꯑꯣꯏꯕꯗ ꯆꯞ ꯆꯥꯔꯒꯅꯤ ꯍꯥꯏꯅ ꯈꯜꯂꯝꯃꯤ꯫ ꯑꯁꯨꯝꯅ ꯁꯨꯟꯗꯔꯔꯥꯖꯄꯨ ꯅꯤꯡꯊꯧ ꯑꯣꯏꯅ ꯍꯥꯞꯂꯕ ꯃꯇꯨꯡꯗ, ꯂꯩꯕꯥꯛ ꯑꯗꯨ ꯍꯥꯟꯅꯒꯨꯝꯅ ꯍꯔꯥꯎ ꯇꯌꯥꯝꯅ ꯄꯥꯟꯕ ꯍꯧꯔꯛꯈꯤ꯫ ꯃꯇꯝ ꯑꯁꯤꯗꯗꯤ ꯁꯨꯟꯗꯔꯔꯥꯖ ꯃꯍꯥꯛꯀꯤ ꯃꯃꯥ ꯃꯄꯥꯕꯨ ꯌꯥꯝꯅ ꯅꯤꯡꯁꯤꯡꯂꯛꯂꯝꯃꯤ꯫ ꯑꯃꯨꯛꯇꯪ ꯑꯣꯏꯔꯕꯁꯨ ꯃꯃꯥ ꯃꯄꯥ ꯑꯅꯤꯕꯨ ꯌꯥꯝꯅ ꯎꯅꯤꯡꯂꯛꯂꯝꯃꯤ꯫ ꯃꯔꯝ ꯑꯁꯤꯅ ꯁꯨꯟꯗꯔꯔꯥꯖ ꯂꯥꯟꯃꯤ ꯈꯔꯒ ꯂꯣꯏꯅꯅ ꯃꯍꯥꯛꯀꯤ ꯑꯁꯦꯡꯕ ꯃꯌꯨꯝ ꯑꯗꯨ ꯇꯝꯅ ꯂꯥꯛꯂꯝꯃꯤ꯫ ꯃꯍꯥꯛꯀꯤ ꯃꯌꯨꯝ ꯑꯗꯨꯗꯤ ꯃꯇꯝ ꯀꯨꯏꯔꯕ ꯑꯃꯗꯤ ꯁꯦꯝꯖꯤꯟ ꯁꯥꯖꯤꯟꯕꯤꯗꯕꯅ ꯃꯔꯝ ꯑꯣꯏꯔꯒ ꯌꯥꯝꯅ ꯐꯤꯕꯝ ꯁꯣꯛꯆꯤꯜꯂꯝꯃꯤ꯫ ꯂꯣꯏꯅꯅ ꯃꯃꯥ ꯑꯃꯁꯨꯡ ꯃꯄꯥ ꯃꯈꯣꯏ ꯑꯅꯤꯗꯤ ꯑꯍꯜ ꯑꯣꯏꯁꯤꯜꯂꯝꯕꯈꯛ ꯅꯠꯇꯅ ꯌꯥꯝꯅ ꯁꯣꯟꯅ ꯎꯔꯝꯃꯤ꯫ ꯃꯈꯣꯏ ꯑꯅꯤꯃꯛꯇ ꯈꯨꯔꯨꯝꯂꯨꯅꯕ ꯆꯪꯁꯤꯜꯂꯛꯄꯗ ꯁꯨꯟꯗꯔꯔꯥꯖ ꯈꯨꯗꯤ ꯊꯤꯗꯨꯅ ꯇꯨꯁꯤꯟꯕꯗꯒꯤ ꯃꯈꯣꯡ ꯃꯈꯨꯠ ꯑꯗꯨ ꯂꯩꯈꯣꯝ ꯇꯩꯔꯝꯃꯤ꯫ ꯃꯇꯝ ꯑꯗꯨꯗ ꯂꯥꯟꯃꯤꯁꯤꯡ ꯑꯗꯨꯅ ꯆꯪꯁꯤꯟꯗꯨꯅ ꯁꯨꯟꯗꯔꯔꯥꯖꯄꯨ ꯍꯨꯒꯠꯄꯤꯅꯕ ꯍꯣꯠꯅꯔꯤꯉꯩ, ꯃꯃꯥ ꯑꯃꯁꯨꯡ ꯃꯄꯥ ꯑꯅꯤꯗꯨ ꯆꯪꯁꯤꯜꯂꯛꯇꯨꯅ ꯁꯨꯟꯗꯔꯔꯥꯖꯄꯨ ꯆꯤꯡꯈꯠꯄꯤꯔꯝꯃꯤ꯫ ꯃꯆꯥꯅꯤ ꯈꯪꯗ꯭ꯔꯕ ꯃꯃꯥ ꯃꯄꯥ ꯑꯅꯤꯁꯤꯅ ꯀꯅꯥꯗꯁꯨ ꯍꯪꯂꯨꯕ ꯇꯧꯗꯅ ꯃꯣꯠꯂꯕ ꯁꯨꯟꯗꯔꯔꯥꯖꯀꯤ ꯃꯈꯨꯠ ꯃꯈꯣꯡ ꯑꯗꯨ ꯆꯥꯝꯊꯣꯛꯄꯤꯔꯝꯃꯤ꯫ ꯑꯗꯨꯒ ꯐꯗꯤ ꯑꯀꯪꯕ ꯑꯃꯅ ꯅꯤꯡꯊꯤꯅ ꯇꯩꯊꯣꯛꯄꯤꯔꯝꯃꯤ꯫ ꯃꯗꯨꯗ ꯁꯨꯟꯗꯔꯔꯥꯖ ꯄꯤꯛꯂꯤꯉꯩ ꯃꯇꯝꯗ ꯃꯍꯥꯛꯅ ꯍꯥꯏꯔꯝꯕ ꯋꯥꯐꯝ ꯑꯗꯨ ꯅꯤꯡꯁꯤꯡꯂꯛꯇꯨꯅ ꯃꯄꯤ ꯁꯤꯟꯊꯔꯛꯂꯝꯃꯤ꯫ ꯃꯄꯥ ꯑꯗꯨꯅ ꯃꯇꯧ ꯑꯗꯨꯗ ꯑꯁꯨꯝꯅ ꯍꯪꯂꯛꯈꯤ, "ꯏꯕꯨꯡꯉꯣ, ꯅꯍꯥꯛꯇꯤ ꯀꯅꯥꯅꯣ? ꯁꯦꯠꯂꯤꯕ ꯐꯤꯖꯣꯜ ꯑꯃꯗꯤ ꯂꯥꯛꯂꯤꯕ ꯂꯥꯟꯃꯤꯁꯤꯡ ꯑꯁꯤꯅ ꯍꯥꯏꯅꯤꯡꯂꯤꯕ ꯑꯁꯤꯗꯤ ꯅꯍꯥꯛꯄꯨ ꯂꯩꯕꯥꯛ ꯑꯃꯒꯤ ꯑꯆꯧꯕ ꯐꯝꯅꯥꯏꯕ ꯍꯥꯏꯕꯗꯨꯔꯥ?" ꯁꯨꯟꯗꯔꯔꯥꯖꯅ ꯈꯨꯝꯃꯤ, "ꯃꯥꯅꯤ, ꯑꯆꯨꯝꯕꯃꯛꯅꯤ꯫ ꯑꯩꯍꯥꯛ ꯂꯩꯕꯥꯛ ꯑꯃꯒꯤ ꯅꯤꯡꯊꯧꯅꯤ꯫ ꯑꯩꯍꯥꯛꯀꯤ ꯏꯃꯤꯡꯅ ꯁꯨꯟꯗꯔꯔꯥꯖ ꯀꯧꯖꯩ꯫ ꯅꯈꯣꯏ ꯑꯅꯤꯒꯤ ꯑꯃꯠꯇ ꯄꯣꯛꯆꯕ ꯅꯆꯥꯅꯨꯄꯥ ꯑꯗꯨ ꯑꯩꯍꯥꯛꯅꯤ꯫" ꯋꯥꯐꯝꯗꯨ ꯇꯥꯔꯨꯕꯗ ꯁꯣꯜꯂꯕ ꯃꯃꯥ ꯃꯄꯥ ꯑꯅꯤꯗꯨ ꯉꯛꯄꯅ ꯂꯣꯏꯈ꯭ꯔꯦ꯫ ꯊꯣꯛꯈꯤꯕ ꯊꯧꯗꯣꯛ ꯄꯨꯝꯅꯃꯛ ꯑꯃꯠꯇ ꯆꯤꯠꯊꯗꯅ ꯃꯃꯥ ꯃꯄꯥ ꯑꯅꯤꯃꯛꯇ ꯂꯤꯔꯝꯃꯤ꯫ ꯁꯨꯟꯗꯔꯔꯥꯖꯅ ꯑꯃꯨꯛ ꯃꯈꯥ ꯇꯥꯅ ꯍꯥꯏꯔꯛꯈꯤ, "ꯑꯩꯍꯥꯛꯅ ꯄꯥꯕꯗ ꯅꯨꯃꯤꯠ ꯑꯗꯨꯗ ꯍꯥꯏꯈꯤꯕꯗꯣ ꯑꯁꯦꯡꯕꯃꯛꯅꯤ꯫ ꯉꯁꯤ ꯄꯥꯕꯒ ꯏꯃꯥꯒꯅ ꯇꯧꯕꯤꯔꯤꯕ ꯃꯁꯤꯃꯛꯅꯤ ꯑꯩꯍꯥꯛꯅ ꯃꯇꯝ ꯑꯗꯨꯗ ꯍꯥꯏꯈꯤꯕ ꯑꯗꯣ꯫ ꯃꯁꯤꯗ ꯄꯥꯕꯅ ꯑꯩꯕꯨ ꯌꯥꯝꯅ ꯂꯥꯟꯅ ꯎꯕꯤꯈꯤꯕꯅꯤ꯫ ꯍꯧꯖꯤꯛꯇꯤ ꯑꯩ ꯅꯆꯥ ꯑꯩꯍꯥꯛ ꯅꯤꯡꯊꯧ ꯑꯣꯏꯔꯦ꯫ ꯅꯈꯣꯏ ꯑꯅꯤꯕꯨ ꯑꯩꯍꯥꯛꯅ ꯂꯩꯔꯤꯕ ꯃꯈꯩ ꯑꯁꯨꯝꯅ ꯑꯋꯥ ꯀꯣꯡꯒꯣꯏ ꯆꯜꯂꯒ ꯈꯛ ꯊꯝꯂꯔꯣꯏ꯫" ꯃꯁꯤ ꯍꯥꯏꯗꯨꯅ ꯃꯃꯥ ꯃꯄꯥ ꯑꯅꯤꯃꯛ ꯁꯨꯟꯗꯔꯔꯥꯖꯅ ꯄꯨꯔꯗꯨꯅ ꯃꯍꯥꯛꯀꯤ ꯂꯩꯕꯥꯛ ꯇꯝꯅ ꯂꯥꯛꯂꯝꯃꯤ꯫ ꯂꯩꯕꯥꯛ ꯃꯤꯌꯥꯝꯗꯁꯨ ꯃꯃꯥ ꯃꯄꯥ ꯃꯁꯛ ꯇꯥꯛꯇꯨꯅ ꯍꯔꯥꯎ ꯀꯨꯝꯍꯩꯒ ꯂꯣꯏꯅꯅ ꯅꯨꯡꯁꯤꯅ ꯂꯣꯏꯅꯔꯝꯃꯤ꯫ ꯃꯇꯝꯅ ꯑꯁꯨꯝ ꯍꯧꯈꯤꯕꯅ ꯁꯨꯟꯗꯔꯔꯥꯖ ꯃꯍꯥꯛꯀꯤ ꯔꯥꯅꯤ ꯑꯃ ꯈꯟꯅꯕ ꯊꯧꯔꯥꯡ ꯇꯧꯔꯛꯂꯝꯃꯤ꯫ ꯑꯗꯨꯕꯨ ꯃꯍꯥꯛꯇꯤ ꯑꯇꯣꯞꯄ ꯂꯩꯕꯥꯛꯀꯤ ꯔꯥꯖꯀꯨꯃꯥꯔꯤ ꯑꯃꯕꯨ ꯔꯥꯅꯤ ꯑꯣꯏꯅ ꯂꯧꯕ ꯄꯥꯝꯂꯝꯃꯤ꯫ ꯃꯔꯝ ꯑꯁꯤꯅ ꯔꯥꯖꯀꯨꯃꯥꯔꯤ ꯑꯃ ꯊꯤꯅꯕꯒꯤꯗꯃꯛ ꯂꯩꯕꯥꯛ ꯊꯥꯗꯣꯛꯇꯨꯅ ꯆꯠꯄ ꯇꯥꯔꯝꯃꯤ꯫ ꯃꯍꯥꯛꯀꯤ ꯂꯩꯕꯥꯛꯀꯤ ꯊꯕꯛ ꯊꯧꯔꯝ ꯈꯨꯗꯤꯡꯃꯛ ꯐꯝꯅꯥꯏꯕꯁꯤꯡꯗ ꯑꯃꯗꯤ ꯃꯍꯥꯛꯀꯤ ꯃꯃꯥ ꯃꯄꯥꯗ ꯆꯦꯛꯁꯤꯟꯅ ꯁꯤꯟꯅꯔꯝꯂꯕ ꯃꯇꯨꯡꯗ, ꯁꯨꯟꯗꯔꯔꯥꯖ ꯃꯤꯆꯝ ꯑꯃ ꯁꯥꯗꯨꯅ ꯂꯩꯕꯥꯛ ꯀꯌꯥ ꯐꯥꯎꯗꯨꯅ ꯆꯠꯂꯒ ꯃꯍꯥꯛꯅ ꯍꯦꯛ ꯃꯊꯃꯣꯏꯅ ꯈꯣꯏꯗꯥꯖꯕ ꯔꯥꯖꯀꯨꯃꯥꯔꯤ ꯊꯤꯕ ꯂꯥꯛꯂꯝꯃꯤ꯫ ꯃꯊꯪ ꯃꯊꯪ ꯂꯩꯕꯥꯛ ꯑꯃꯗꯒꯤ ꯑꯃꯗ ꯑꯁꯨꯝ ꯑꯁꯨꯝ ꯂꯥꯛꯄ ꯃꯇꯝꯗ, ꯃꯍꯥꯛꯀꯤ ꯊꯃꯣꯏꯅ ꯈꯣꯏꯗꯥꯖꯕ ꯔꯥꯖꯀꯨꯃꯥꯔꯤ ꯑꯃꯠꯇ ꯊꯦꯡꯅꯔꯝꯗꯦ꯫ ꯑꯗꯨꯕꯨ ꯂꯩꯕꯥꯛ ꯑꯃꯈꯛꯇꯗꯤ ꯂꯩꯕꯥꯛ ꯑꯗꯨꯒꯤ ꯔꯥꯖꯀꯨꯃꯥꯔꯤ ꯑꯗꯨꯅ ꯃꯍꯥꯛꯀꯤꯁꯨ ꯑꯄꯥꯝꯕ ꯈꯣꯡꯂꯣꯏ ꯈꯟꯕꯒꯤ ꯊꯧꯔꯝ ꯑꯃ ꯄꯥꯡꯊꯣꯛꯂꯤ ꯍꯥꯏꯕꯁꯤ ꯃꯍꯥꯛꯅ ꯇꯥꯔꯝꯃꯤ꯫ ꯃꯗꯨꯗ ꯁꯨꯟꯗꯔꯔꯥꯖ ꯂꯥꯏꯕꯛ ꯆꯥꯡ ꯌꯦꯡꯂꯨꯔꯒꯦ, ꯀꯝꯗꯧꯕꯅꯣ ꯍꯥꯏꯕꯗꯨ ꯈꯪꯗꯣꯛꯂꯨꯔꯒꯦ ꯍꯥꯏꯅ ꯈꯜꯂꯛꯂꯝꯃꯤ꯫ ꯃꯍꯥꯛꯀꯨꯝꯅ ꯈꯟꯖꯕ ꯔꯥꯖꯀꯨꯃꯥꯔ ꯑꯅꯤ ꯑꯃꯁꯨ ꯃꯐꯝ ꯑꯁꯤꯗ ꯊꯨꯡꯂꯔꯕꯗ ꯁꯨꯟꯗꯔꯥꯁ ꯑꯗꯨꯛꯀꯤ ꯃꯇꯤꯛ ꯉꯛꯂꯝꯃꯤ꯫ ꯂꯥꯏꯕꯛ ꯐꯗꯨꯅ ꯔꯥꯖꯀꯨꯃꯥꯔ ꯑꯅꯤꯗꯨꯒ ꯃꯍꯥꯛꯀ ꯃꯔꯨꯞ ꯁꯥꯟꯅꯔꯝꯃꯤ꯫ ꯃꯈꯣꯏ ꯑꯍꯨꯝꯃꯛ ꯔꯥꯖꯀꯨꯃꯥꯔꯤ ꯑꯗꯨꯒ ꯂꯨꯍꯣꯡꯕ ꯄꯥꯝꯂꯝꯃꯤ ꯑꯃꯁꯨꯡ ꯔꯥꯖꯀꯨꯃꯥꯔꯤ ꯑꯗꯨꯕꯨꯁꯨ ꯆꯥꯡꯌꯦꯡ ꯇꯧꯅꯤꯡꯂꯝꯃꯤ꯫ ꯅꯨꯡꯇꯤ ꯅꯨꯃꯤꯠ ꯈꯨꯗꯤꯡꯒꯤ ꯔꯥꯖꯀꯨꯃꯥꯔꯤ ꯑꯗꯨꯅ ꯃꯍꯥꯛꯀꯤ ꯀꯣꯅꯨꯡꯗ ꯄꯥꯈꯪ ꯀꯌꯥ ꯀꯌꯥ ꯆꯥꯡꯌꯦꯡ ꯇꯧꯗꯨꯅ ꯑꯄꯥꯝꯕ ꯈꯟꯕꯗ ꯑꯃꯠꯇ ꯍꯦꯛ ꯌꯥꯎꯗꯦ ꯍꯥꯏꯕꯁꯤ ꯃꯈꯣꯏ ꯑꯍꯨꯝꯅ ꯇꯥꯔꯝꯃꯤ꯫ ꯃꯇꯝ ꯑꯗꯨꯗ ꯁꯨꯟꯗꯔꯥꯁꯅ ꯑꯁꯨꯝꯅ ꯍꯥꯏꯔꯝꯃꯤ, "ꯀꯔꯝꯕ ꯃꯇꯤꯛ ꯃꯌꯥꯏ ꯆꯦꯜꯂꯕꯤ ꯔꯥꯖꯀꯨꯃꯥꯔꯤꯅꯣ ꯉꯁꯤ ꯐꯥꯎꯕ ꯇꯝꯕ ꯄꯥꯈꯪ ꯑꯃꯠꯇ ꯑꯌꯥꯕ ꯄꯤꯗ꯭ꯔꯤꯕꯁꯦ? ꯑꯩꯈꯣꯏꯅ ꯑꯁꯨꯝ ꯅꯩꯅꯖꯕꯗꯗꯤ ꯃꯇꯤꯛ ꯃꯊꯧꯅꯥ ꯃꯄꯥꯡꯒꯜ ꯂꯩꯕꯇ ꯅꯠꯇꯅ ꯂꯟ ꯊꯨꯝ ꯂꯩꯔ ꯂꯩꯔꯕ ꯀꯌꯥ ꯃꯍꯥꯛꯀꯤ ꯃꯅꯥꯛꯇ ꯆꯪꯗꯨꯅ ꯕꯣꯔ ꯑꯣꯏꯅꯅꯕ ꯍꯪꯒꯠꯆꯔꯨꯏ ꯍꯥꯏꯕꯁꯨ ꯇꯥꯏꯗꯣ꯫ ꯑꯗꯨꯒ ꯉꯁꯤ ꯐꯥꯎꯕ ꯔꯥꯖꯀꯨꯃꯥꯔꯤ ꯑꯗꯨꯒꯤ ꯊꯃꯣꯏ ꯁꯨꯝꯍꯠꯇ꯭ꯔꯤꯕ ꯑꯣꯏꯔꯦ꯫ ꯑꯗꯨꯗꯤ ꯐꯔꯦ, ꯃꯔꯨꯞ ꯑꯅꯤ꯫ ꯔꯥꯖꯀꯨꯃꯥꯔꯤ ꯑꯁꯤ ꯀꯝꯗꯧꯕꯅꯣ ꯍꯥꯏꯕꯗꯣ ꯑꯩꯈꯣꯏꯁꯨ ꯌꯦꯡꯂꯨꯔꯁꯤ꯫" ꯑꯁꯨꯝꯅ ꯍꯥꯏꯅꯗꯨꯅ ꯃꯈꯣꯏ ꯑꯍꯨꯝ ꯑꯆꯝꯕ ꯐꯤꯖꯣꯜ ꯁꯦꯠꯇꯨꯅ ꯀꯣꯅꯨꯡ ꯀꯥꯔꯛꯂꯦ꯫ ꯑꯗꯨꯕꯨ ꯍꯦꯛ ꯌꯦꯡꯕꯗꯗꯤ ꯅꯤꯡꯊꯧ ꯑꯃꯗꯤ ꯔꯥꯖꯀꯨꯃꯥꯔ ꯑꯣꯏꯔꯨꯕꯅꯤꯅ ꯃꯇꯤꯛ ꯃꯉꯥꯜ ꯂꯩꯅ ꯎꯔꯝꯃꯤ꯫ ꯀꯣꯅꯨꯡ ꯃꯌꯥꯏꯃꯛꯇꯗ ꯔꯥꯖꯀꯨꯃꯥꯔꯤ ꯑꯗꯨꯅ ꯐꯝꯗꯨꯅ ꯁꯦꯕꯥꯔꯤ ꯀꯌꯥ ꯑꯃꯅ ꯁꯦꯕꯥ ꯇꯧꯗꯨꯅ ꯕꯣꯔ ꯈꯟꯕꯒꯤ ꯆꯥꯡꯌꯦꯡ ꯑꯗꯨ ꯄꯥꯡꯊꯣꯛꯇꯨꯅ ꯂꯩꯔꯝꯃꯤ꯫ ꯁꯨꯟꯗꯔꯥꯁ ꯑꯃꯗꯤ ꯃꯔꯨꯞ ꯑꯅꯤ ꯆꯪꯂꯛꯄ ꯑꯗꯨꯗ ꯔꯥꯖꯀꯨꯃꯥꯔꯤ ꯑꯗꯨꯅ ꯑꯁꯨꯝꯅ ꯍꯥꯏꯔꯛꯈꯤ, "ꯅꯈꯣꯏ ꯑꯍꯨꯝꯗꯤ ꯌꯥꯝꯅ ꯃꯉꯥꯜ ꯂꯩꯅ ꯎꯏ꯫ ꯑꯩꯍꯥꯛꯀꯤ ꯊꯃꯣꯏꯕꯨ ꯁꯨꯝꯍꯠꯄꯤꯕ ꯉꯝꯒꯗ꯭ꯔꯥ?" ꯁꯨꯟꯗꯔꯥꯁꯅ ꯋꯥꯍꯪ ꯑꯗꯨꯒꯤ ꯄꯥꯎꯈꯨꯝ ꯑꯣꯏꯅ ꯐꯠ ꯑꯣꯛꯂꯒ ꯈꯨꯝꯃꯤ, "ꯃꯖꯥ ꯏꯕꯦꯝꯃ, ꯑꯩꯈꯣꯏ ꯑꯍꯨꯝꯃꯛ ꯂꯩꯕꯥꯛ ꯑꯃꯗꯒꯤ ꯂꯥꯛꯄ ꯅꯨꯡꯁꯤꯔꯕ ꯃꯔꯨꯞ ꯑꯍꯨꯝꯅꯤ꯫ ꯑꯩꯈꯣꯏ ꯑꯍꯨꯝꯒꯤ ꯃꯔꯛꯇ ꯃꯖꯥ ꯏꯕꯦꯝꯃꯒꯤ ꯕꯣꯔ ꯑꯣꯏꯕ ꯑꯃꯇꯪ ꯐꯪꯖꯔꯕꯗꯤ ꯈꯟꯗꯨꯅ ꯃꯐꯝ ꯑꯁꯤꯗ ꯑꯩꯈꯣꯏ ꯂꯥꯛꯆꯔꯤꯕꯅꯤ꯫" ꯔꯥꯖꯀꯨꯃꯥꯔꯤꯅ ꯍꯥꯏꯔꯝꯃꯤ, "ꯅꯈꯣꯏꯒꯨꯝꯂꯕ ꯀꯌꯥ ꯀꯌꯥ ꯂꯥꯛꯂꯝꯂꯦ, ꯑꯗꯨꯕꯨ ꯑꯩꯍꯥꯛꯀꯤ ꯊꯃꯣꯏꯅꯗꯤ ꯑꯃꯠꯇ ꯈꯣꯏꯗꯥꯈꯤꯗꯦ꯫ ꯑꯗꯨꯕꯨ ꯅꯈꯣꯏ ꯑꯍꯨꯝꯅꯗꯤ ꯑꯩꯍꯥꯛꯀꯤ ꯄꯨꯛꯅꯤꯡꯕꯨ ꯁꯨꯝꯍꯠꯄ ꯉꯝꯂꯕꯗꯤ ꯑꯩꯍꯥꯛꯅ ꯁꯣꯏꯗꯅ ꯅꯈꯣꯏ ꯑꯍꯨꯝꯒꯤ ꯃꯔꯛꯇ ꯑꯃꯗ ꯂꯨꯍꯣꯡꯒꯗꯧꯔꯤꯕꯅꯤ꯫" ꯁꯨꯟꯗꯔꯥꯁꯅ ꯍꯥꯏꯔꯝꯃꯤ, "ꯍꯥꯏꯕꯤꯌꯨ, ꯃꯖꯥ ꯏꯕꯦꯝꯃ, ꯑꯩꯈꯣꯏꯅ ꯃꯖꯥ ꯏꯕꯦꯝꯃꯒꯤꯗꯃꯛ ꯀꯔꯤ ꯇꯧꯖꯧ ꯍꯥꯏꯕꯒꯦ?" "ꯍꯥꯏꯔꯒꯦ, ꯇꯥꯔꯣ꯫ ꯅꯈꯣꯏ ꯑꯍꯨꯝꯃꯛ ꯑꯩꯍꯥꯛꯀꯤ ꯊꯃꯣꯏꯕꯨ ꯁꯨꯝꯍꯠꯄ ꯉꯝꯕ, ꯈ꯭ꯋꯥꯏꯗꯒꯤ ꯃꯃꯜ ꯂꯩꯔꯦ ꯍꯥꯏꯅ ꯈꯟꯖꯕ ꯄꯣꯠꯁꯛ ꯑꯃꯃꯝ ꯄꯨꯔꯛꯄ ꯉꯝꯂꯕꯗꯤ, ꯑꯩꯍꯥꯛꯀꯤ ꯋꯥꯐꯝ ꯑꯗꯨ ꯍꯣꯡꯗꯣꯛꯇꯅ ꯅꯈꯣꯏꯒꯤ ꯃꯔꯛꯇꯒꯤ ꯑꯃꯗ ꯕꯣꯔ ꯁꯣꯏꯗꯅ ꯈꯟꯒꯅꯤ꯫ ꯄꯨꯔꯛꯄ ꯉꯝꯗꯕ ꯊꯣꯛꯂꯕꯗꯤ, ꯅꯈꯣꯏꯁꯨ ꯉꯁꯤ ꯀꯣꯅꯨꯡ ꯑꯁꯤꯗꯒꯤ ꯅꯤꯡꯕ ꯀꯥꯏꯅ ꯍꯟꯅꯈꯤꯕ ꯇꯝꯕ ꯄꯥꯈꯪꯁꯤꯡ ꯑꯗꯨꯒꯤ ꯃꯔꯛꯇ ꯑꯃꯃꯝ ꯑꯣꯏꯔꯒꯅꯤꯗꯣ꯫" "ꯑꯣ, ꯃꯗꯨꯒꯤ ꯑꯣꯏꯔꯒꯗꯤ ꯆꯤꯡꯅꯕ ꯂꯩꯖꯗꯦ꯫" ꯑꯁꯨꯝꯅ ꯍꯥꯏꯔꯝꯂꯒ ꯁꯨꯟꯗꯔꯥꯁ ꯑꯃꯗꯤ ꯔꯥꯖꯀꯨꯃꯥꯔ ꯑꯅꯤꯗꯨ ꯄꯨꯟꯅ ꯊꯣꯛꯈꯤꯔꯝꯃꯤ꯫ ꯃꯇꯨꯡꯗ ꯁꯨꯟꯗꯔꯥꯁꯅ ꯑꯃꯨꯛ ꯃꯔꯨꯞ ꯑꯅꯤꯗꯨꯗ ꯍꯥꯏꯔꯝꯃꯤ, "ꯏꯇꯥꯎꯁꯤꯡ, ꯑꯩꯍꯥꯛꯀꯤ ꯋꯥꯐꯝꯁꯤ ꯇꯥꯕꯤꯌꯨ꯫ ꯔꯥꯖꯀꯨꯃꯥꯔꯤ ꯑꯁꯤ ꯇꯁꯦꯡꯅ ꯃꯍꯥꯛꯀꯤ ꯑꯄꯥꯝꯕ ꯕꯣꯔ ꯈꯟꯕ ꯅꯠꯇꯦ꯫ ꯂꯥꯛꯂꯤꯕ ꯃꯌꯥꯝ ꯑꯗꯨꯗꯒꯤ ꯈꯨꯗꯣꯡꯆꯥꯕ ꯀꯌꯥ ꯂꯧꯍꯧꯒꯦ ꯈꯟꯗꯨꯅ ꯑꯃꯗꯤ ꯑꯆꯥꯎ ꯑꯔꯝ ꯄꯥꯝꯕ ꯅꯨꯄꯤꯅꯤ꯫ ꯃꯗꯨ ꯆꯨꯝꯃꯤ ꯆꯨꯝꯗꯦ ꯍꯥꯏꯕꯗꯣ ꯑꯩꯈꯣꯏ ꯑꯍꯨꯝꯃꯛ ꯈ꯭ꯋꯥꯏꯗꯒꯤ ꯃꯃꯜ ꯑꯇꯥꯡꯕ ꯈꯨꯗꯣꯜ ꯑꯗꯨ ꯄꯨꯗꯨꯅ ꯄꯤꯁꯤ꯫ ꯃꯇꯝ ꯑꯗꯨꯗꯁꯨ ꯑꯩꯈꯣꯏ ꯑꯍꯨꯝꯕꯨ ꯀꯔꯤꯁꯨ ꯂꯩꯇꯅ ꯑꯗꯨꯃꯛ ꯍꯥꯏꯔꯛꯀꯅꯤ꯫" ꯔꯥꯖꯀꯨꯃꯥꯔ ꯑꯃꯅ ꯑꯃꯨꯛ ꯑꯁꯨꯝꯅ ꯈꯨꯝꯂꯛꯈꯤ, "ꯐꯔꯦ, ꯑꯗꯨꯕꯨ ꯑꯩꯈꯣꯏ ꯍꯧꯖꯤꯛ ꯍꯥꯏꯗꯣꯛꯈꯤꯕ ꯋꯥ ꯑꯗꯨꯒꯤ ꯃꯇꯨꯡ ꯏꯟꯅ ꯈꯨꯗꯣꯜꯄꯣꯠ ꯑꯗꯨꯒꯤꯗꯃꯛ ꯊꯤꯔꯨꯅꯕ ꯈꯣꯡꯁꯥꯜꯂꯁꯤ꯫" ꯋꯥꯐꯝꯁꯤꯡ ꯑꯁꯤꯗ ꯌꯥꯅꯔꯕ ꯃꯇꯨꯡ, ꯃꯈꯣꯏ ꯑꯍꯨꯝꯃꯛ ꯃꯥꯏꯀꯩ ꯑꯍꯨꯝꯗ ꯆꯠꯅꯈꯤꯗꯨꯅ ꯈꯨꯗꯣꯜ ꯊꯤꯕ ꯈꯣꯡꯁꯥꯟꯈꯤꯔꯝꯃꯤ꯫ ꯁꯨꯟꯗꯔꯔꯥꯖꯅ ꯃꯅꯤ ꯃꯨꯛꯇꯥꯇꯅ ꯌꯣꯝꯂꯕ ꯈꯨꯗꯣꯞ ꯑꯃ ꯄꯨꯗꯨꯅ ꯍꯜꯂꯛꯈꯤ꯫ ꯔꯥꯖꯀꯨꯃꯥꯔ ꯑꯅꯤ ꯑꯗꯨꯁꯨ ꯑꯃꯅ ꯃꯤꯇ꯭ꯔꯪꯒꯤ ꯐꯨꯔꯤꯠ, ꯑꯃꯅ ꯃꯤꯇ꯭ꯔꯪꯒꯤ ꯊꯥꯎ ꯄꯨꯗꯨꯅ ꯍꯜꯂꯛꯈꯤ꯫ ꯃꯈꯣꯏ ꯑꯍꯨꯝꯃꯛ ꯍꯥꯟꯅꯒꯨꯝ ꯊꯦꯡꯅꯔꯕ ꯃꯇꯨꯡꯗ, ꯔꯥꯖꯀꯨꯃꯥꯔꯤ ꯑꯗꯨꯒꯤ ꯃꯅꯥꯛꯇ ꯆꯠꯇꯨꯅ ꯎꯠꯂꯨꯔꯁꯤ ꯍꯥꯏꯗꯨꯅ ꯂꯥꯛꯃꯤꯟꯅꯔꯝꯃꯤ꯫ ꯔꯥꯖꯀꯨꯃꯥꯔꯤ ꯑꯗꯨꯒꯤ ꯍꯦꯛ ꯃꯃꯥꯡꯃꯛꯇꯗ ꯂꯦꯞꯇꯨꯅ ꯃꯈꯣꯏ ꯃꯈꯣꯏꯅ ꯄꯨꯔꯛꯂꯤꯕ ꯑꯗꯨ ꯎꯠꯂꯝꯃꯤ꯫ ꯃꯇꯝ ꯑꯗꯨꯗ ꯔꯥꯖꯀꯨꯃꯥꯔꯤꯅ ꯈꯗꯥꯡ ꯃꯦꯠꯇꯨꯅ ꯃꯨꯟꯅ ꯌꯦꯡꯗꯨꯅ ꯑꯁꯨꯝꯅ ꯈꯜꯂꯤ, "ꯈꯨꯗꯣꯞ ꯑꯁꯤꯁꯨ ꯑꯆꯝꯕꯗꯤ ꯃꯥꯟꯗꯦ꯫ ꯑꯣꯟꯊꯣꯛꯅ ꯐꯖꯈ꯭ꯔꯦ꯫ ꯑꯃꯨꯛꯇꯁꯨ ꯑꯁꯤꯒꯨꯝꯕꯁꯦ ꯎꯈꯤꯗ꯭ꯔꯤ꯫ ꯐꯨꯔꯤꯠ ꯑꯁꯤꯃꯁꯨ ꯑꯆꯝꯕꯗꯤ ꯅꯠꯇ꯭ꯔꯦ꯫ ꯍꯦꯛ ꯎꯕ ꯃꯇꯝꯗ ꯏꯁꯥꯗ ꯀꯔꯤꯅꯣꯃꯗꯤ ꯐꯥꯎꯏ꯫ ꯑꯗꯨꯒ ꯏꯆꯝ ꯆꯝꯕ ꯃꯥꯜꯂꯤꯕ ꯊꯥꯎ ꯑꯁꯤꯕꯨꯁꯨ ꯇꯔꯥꯏ ꯇꯔꯥꯏꯕ ꯄꯣꯠꯁꯛꯇꯤ ꯑꯣꯏꯔꯝꯂꯣꯏ꯫ ꯃꯁꯤꯕꯨ ꯑꯩꯍꯥꯛꯄꯨ ꯀꯔꯝꯅ ꯈꯟꯁꯤꯒꯦ?" ꯑꯁꯨꯝꯅ ꯈꯟꯗꯨꯅ ꯂꯩꯔꯤꯉꯩ ꯁꯨꯟꯗꯔꯔꯥꯖꯅ ꯑꯁꯨꯝꯅ ꯍꯥꯏꯔꯝꯃꯤ, "ꯃꯖꯥ ꯏꯕꯦꯝꯃ, ꯃꯖꯥ ꯏꯕꯦꯝꯃꯅ ꯆꯃꯝꯅꯔꯤꯕꯁꯤꯡ ꯑꯗꯨ ꯑꯩꯍꯥꯛ ꯋꯥꯈꯜ ꯇꯥꯍꯟꯖꯒꯦ꯫ ꯑꯩꯍꯥꯛ ꯃꯊꯪ ꯃꯊꯪ ꯄꯣꯠꯂꯝꯁꯤꯡ ꯑꯁꯤꯒꯤ ꯃꯔꯝꯗ ꯍꯥꯏꯖꯔꯛꯀꯦ꯫ ꯑꯍꯥꯟꯕꯗ ꯑꯩꯅ ꯄꯨꯖꯔꯛꯂꯤꯕ ꯈꯨꯗꯣꯞ ꯑꯁꯤ ꯑꯆꯝꯕ ꯅꯠꯇꯦ꯫ ꯃꯁꯤ ꯍꯦꯛ ꯁꯤꯖꯤꯟꯕ ꯃꯤꯀꯨꯞꯇ ꯃꯛꯁꯤꯜꯂꯨꯔꯕ ꯋꯥꯈꯜ ꯅꯧꯊꯣꯔꯛꯀꯗꯧꯔꯤꯕꯅꯤ, ꯍꯥꯏꯕꯗꯤ ꯅꯍꯥꯒꯤ ꯋꯥꯈꯜ ꯆꯦꯜꯂꯛꯀꯗꯧꯔꯤꯕꯅꯤ꯫ ꯑꯅꯤꯁꯨꯕꯗ, ꯐꯨꯔꯤꯠ ꯑꯁꯤꯕꯨꯅ ꯍꯦꯛ ꯂꯤꯠꯁꯤꯜꯂꯨꯕ ꯃꯇꯝꯗ ꯏꯁꯥꯗꯨ ꯃꯇꯝ ꯆꯨꯞꯄꯗ ꯃꯅꯝ ꯅꯨꯡꯁꯤꯗꯨꯅ ꯑꯗꯨꯝ ꯂꯩꯒꯗꯧꯔꯤꯕꯅꯤ꯫ ꯑꯗꯨꯒ ꯑꯔꯣꯏꯕꯗꯅ, ꯊꯥꯎ ꯑꯁꯤ ꯍꯛꯆꯥꯡꯗ ꯍꯦꯛ ꯇꯩꯁꯤꯜꯂꯨꯕꯗ ꯈꯨꯏꯔꯝꯕ ꯎꯟꯁꯥ ꯑꯗꯨ ꯅꯧꯊꯣꯔꯛꯀꯗꯧꯔꯤꯕꯅꯤ, ꯅꯍꯥꯒꯨꯝꯅ ꯂꯩꯕ ꯌꯥꯗꯧꯔꯤꯕꯅꯤ꯫" ꯋꯥꯐꯝꯁꯤꯡ ꯑꯗꯨ ꯇꯥꯔꯕ ꯃꯇꯨꯡꯗ, ꯔꯥꯖꯀꯨꯃꯥꯔꯤ ꯑꯗꯨ ꯃꯍꯥꯛꯀꯤ ꯃꯄꯥꯕꯨꯡ ꯅꯤꯡꯊꯧ ꯑꯗꯨꯗ ꯌꯦꯡꯂꯛꯂꯝꯃꯤ꯫ ꯅꯤꯡꯊꯧꯅ ꯑꯁꯨꯝꯅ ꯍꯥꯏꯔꯝꯃꯤ, "ꯅꯈꯣꯏ ꯑꯍꯨꯝꯒꯤ ꯄꯣꯠꯁꯛꯁꯤꯡ ꯑꯁꯤꯒꯤ ꯃꯒꯨꯟꯁꯤ ꯌꯥꯝꯅ ꯂꯩ ꯍꯥꯏꯕꯁꯦ ꯑꯩ ꯈꯪꯏ꯫ ꯑꯩꯍꯥꯛꯀꯤ ꯏꯐꯝꯗꯗꯤ ꯑꯍꯨꯝꯃꯛꯁꯤ ꯆꯞ ꯃꯥꯟꯅꯅ ꯂꯧꯏ꯫ ꯑꯗꯨꯕꯨ ꯀꯔꯝꯕꯅ ꯍꯦꯟꯅ ꯃꯇꯤꯛ ꯆꯥꯕꯅꯣ ꯍꯥꯏꯕꯗꯨꯗꯤ ꯑꯩꯒꯤ ꯕꯣꯔ ꯃꯟꯇ꯭ꯔꯤꯅ ꯂꯦꯞꯇꯨꯅ ꯍꯥꯏꯔꯁꯅꯨ꯫" ꯑꯁꯨꯝꯅ ꯍꯥꯏꯗꯨꯅ ꯕꯣꯔ ꯃꯟꯇ꯭ꯔꯤꯗ ꯃꯍꯥꯛꯀꯤ ꯋꯥꯈꯜ ꯍꯪꯂꯝꯃꯤ꯫ ꯕꯣꯔ ꯃꯟꯇ꯭ꯔꯤꯅ ꯑꯃꯨꯛ ꯔꯥꯖꯀꯨꯃꯥꯔꯤꯗ ꯃꯖꯥ ꯏꯕꯦꯝꯃꯅ ꯀꯔꯤ ꯄꯥꯝꯂꯤꯕꯅꯣ ꯍꯪꯂꯝꯃꯤ꯫ ꯃꯇꯝ ꯑꯗꯨꯗ ꯌꯥꯝꯅ ꯊꯥꯖꯗꯕ ꯃꯑꯣꯡꯗ ꯁꯨꯟꯗꯔꯔꯥꯖꯅ ꯈꯜꯂꯝꯕ ꯑꯗꯨꯃꯛ ꯈꯨꯝꯂꯛꯂꯝꯃꯤ꯫ ꯔꯥꯖꯀꯨꯃꯥꯔꯤꯅ ꯍꯥꯏꯔꯛꯈꯤ, "ꯑꯩꯍꯥꯛꯅ ꯂꯨꯍꯣꯡꯕ ꯄꯥꯝꯂꯤꯕ ꯃꯤꯑꯣꯏ ꯑꯗꯨꯗꯤ ꯃꯈꯣꯏ ꯑꯍꯨꯝꯁꯤꯒꯤ ꯃꯔꯛꯇ ꯑꯃꯠꯇ ꯌꯥꯎꯗꯦ꯫ ꯑꯩꯍꯥꯛꯅ ꯄꯥꯝꯂꯤꯕ ꯃꯤꯑꯣꯏ ꯑꯗꯨ ꯐꯪꯕꯒꯤ ꯃꯍꯨꯠꯇ ꯉꯁꯤꯗꯤ ꯑꯩꯍꯥꯛꯀꯤꯗꯃꯛ ꯂꯦꯡꯗꯅ ꯂꯩꯍꯧꯔꯒꯗꯕ ꯄꯣꯠꯁꯛꯁꯤꯡ ꯑꯁꯦ ꯃꯈꯣꯏꯅ ꯄꯨꯗꯨꯅ ꯂꯥꯛꯂꯦ꯫ ꯃꯁꯤꯅ ꯃꯔꯝ ꯑꯣꯏꯔꯒ ꯑꯩꯍꯥꯛ ꯂꯨꯍꯣꯡꯗ꯭ꯔꯕꯁꯨ ꯌꯥꯔꯦ꯫" ꯋꯥꯍꯩ ꯈꯔꯁꯤ ꯍꯥꯏꯔꯝꯂꯒ ꯄꯣꯠꯁꯛ ꯑꯍꯨꯝꯗꯨ ꯃꯊꯪ ꯃꯊꯪ ꯂꯧꯁꯤꯟꯈ꯭ꯔꯦ꯫ ꯃꯇꯝ ꯑꯗꯨꯗ ꯂꯦꯞꯇꯨꯅ ꯌꯦꯡꯂꯝꯕ ꯃꯈꯣꯏ ꯑꯍꯨꯝ ꯑꯗꯨ ꯑꯉꯛꯄꯅ ꯊꯟꯈ꯭ꯔꯦ꯫ ꯁꯨꯟꯗꯔꯔꯥꯖꯅ ꯍꯥꯏꯈꯤꯕ ꯑꯗꯨꯃꯛ ꯆꯨꯝꯂꯛꯄ ꯑꯁꯤꯗꯗꯤ ꯄꯦꯟꯗ꯭ꯔꯗꯨꯅ ꯃꯈꯣꯏ ꯑꯍꯨꯝꯃꯛ ꯀꯣꯅꯨꯡꯗꯒꯤ ꯁꯥꯎꯅ ꯊꯣꯔꯛꯂꯝꯃꯤ꯫ ꯃꯑꯣꯡ ꯃꯇꯧ ꯑꯁꯤꯗ ꯄꯦꯟꯗ꯭ꯔꯗꯨꯅ ꯃꯈꯣꯏ ꯑꯍꯨꯝꯃꯛꯅ ꯋꯥ ꯇꯥꯅꯗꯨꯅ ꯂꯩꯕꯥꯛ ꯑꯁꯤꯗ ꯂꯥꯟꯗꯥꯁꯤꯟꯅꯕ ꯁꯤꯜꯂꯝꯃꯤ ꯑꯃꯗꯤ ꯂꯥꯟ ꯇꯥꯁꯤꯜꯂꯝꯃꯤ꯫ ꯑꯗꯨꯕꯨ ꯁꯨꯟꯗꯔꯔꯥꯖꯇꯤ ꯌꯥꯝꯅ ꯂꯥꯞꯅ ꯂꯥꯛꯄꯅ ꯃꯔꯝ ꯑꯣꯏꯔꯒ ꯂꯥꯟ ꯑꯗꯨꯅ ꯃꯔꯝ ꯑꯣꯏꯔꯒ ꯃꯔꯩꯕꯥꯛꯇ ꯍꯟꯕ ꯉꯝꯗꯗꯨꯅ ꯃꯤꯔꯣꯠ ꯑꯣꯏꯅ ꯑꯇꯣꯞꯄ ꯂꯩꯕꯥꯛ ꯑꯃꯗ ꯑꯃꯨꯛ ꯆꯦꯟꯈꯤꯔꯝꯃꯤ꯫ ꯃꯐꯝ ꯑꯗꯨ ꯌꯧꯔꯕꯗ ꯁꯨꯟꯗꯔꯥꯁ ꯋꯥꯈꯜ ꯌꯥꯝꯅ ꯅꯤꯡꯉꯝꯂꯛꯂꯝꯗꯦ꯫ ꯃꯍꯥꯛꯀꯤ ꯇꯥꯂꯣꯏ ꯑꯃ ꯊꯤꯅꯕꯒꯤꯗꯃꯛꯇ ꯈꯣꯡꯁꯥꯜꯂꯛꯈꯤꯕ ꯃꯍꯥꯛꯅꯤ꯫ ꯍꯧꯖꯤꯛꯇꯤ ꯃꯤꯔꯣꯠ ꯑꯃ ꯑꯣꯏꯅ ꯂꯩꯔꯦ ꯈꯜꯂꯨꯕꯗ ꯅꯤꯡꯉꯝꯗꯅ ꯂꯩꯔꯤꯉꯩ ꯃꯤꯠꯀꯨꯞ ꯑꯁꯤꯗ ꯁꯒꯣꯜ ꯂꯥꯟꯃꯤ ꯑꯅꯤꯈꯛ ꯊꯧꯖꯤꯜꯂꯛꯇꯨꯅ ꯃꯤꯌꯥꯝ ꯇꯤꯜꯂꯤꯕ ꯃꯐꯝꯗ ꯄꯥꯎꯖꯦꯜ ꯑꯃꯈꯛ ꯂꯥꯎꯊꯣꯔꯛꯂꯝꯃꯤ꯫ "ꯇꯥꯎ, ꯇꯥꯎ, ꯄꯨꯝꯅꯃꯛ ꯇꯥꯍꯧꯔꯣ꯫ ꯉꯁꯤꯒ ꯊꯥꯅ ꯅꯨꯃꯤꯠ ꯍꯨꯝꯅꯤ ꯁꯨꯈ꯭ꯔꯦ꯫ ꯃꯖꯥ ꯏꯕꯦꯝꯃ ꯔꯥꯖꯀꯨꯃꯥꯔꯤ ꯄ꯭ꯔꯇꯤꯃꯥ ꯃꯍꯥꯛꯀꯤꯗꯃꯛ ꯂꯦꯞꯄꯤꯕ ꯉꯝꯒꯗꯕ ꯊꯧꯅꯥ ꯐꯔꯕ ꯕꯣꯔ ꯑꯃ ꯈꯟꯕꯒꯤ ꯃꯇꯝ ꯑꯗꯨ꯫ ꯅꯤꯡꯊꯧꯅ ꯂꯥꯎꯊꯣꯔꯛꯄꯒꯤ ꯃꯇꯨꯡ ꯏꯟꯅ ꯍꯧꯖꯤꯛ ꯐꯥꯎꯕ ꯔꯥꯖꯀꯨꯃꯥꯔꯤ ꯑꯗꯨꯅ ꯈꯣꯏꯗꯥꯖꯕ ꯑꯃꯠꯇ ꯂꯩꯇ꯭ꯔꯤ꯫ ꯑꯗꯨꯅ ꯀꯅꯥꯒꯨꯝꯕ ꯆꯥꯡꯌꯦꯡ ꯑꯁꯤꯕꯨ ꯌꯥꯎꯅꯤꯡꯕꯁꯤꯡ ꯂꯩꯕꯤꯔꯕꯗꯤ ꯄꯟꯊꯕ ꯇꯧꯗꯅ ꯀꯣꯅꯨꯡ ꯀꯥꯕꯤꯔꯛꯎ꯫" ꯑꯁꯨꯝꯅ ꯍꯥꯏꯔꯝꯗꯨꯅ ꯁꯒꯣꯜ ꯑꯗꯨ ꯌꯥꯡꯅ ꯊꯧꯈꯤꯔꯝꯃꯤ꯫ ꯁꯨꯟꯗꯔꯥꯁ ꯇꯤꯡꯉꯛ ꯇꯤꯡꯉꯛ ꯂꯦꯞꯇꯨꯅ ꯂꯩꯍꯧꯏ꯫ ꯃꯍꯥꯛꯅ ꯊꯨꯡꯂꯔꯤꯕ ꯂꯩꯕꯥꯛ ꯑꯅꯤ ꯑꯁꯤꯗ ꯔꯥꯖꯀꯨꯃꯥꯔꯤꯁꯤꯡ ꯑꯁꯤꯅ ꯁꯤꯜꯂꯝꯂꯤꯕ ꯊꯧꯔꯥꯡꯁꯤꯡ ꯑꯁꯤ ꯊꯦꯡꯅꯕ ꯃꯇꯝꯗ ꯊꯣꯏꯅ ꯑꯉꯛꯄ ꯐꯥꯎꯔꯝꯃꯤ꯫ ꯃꯃꯥꯡꯒꯤ ꯊꯧꯗꯣꯛ ꯑꯣꯏꯈ꯭ꯔꯤꯕ ꯂꯥꯟ ꯑꯗꯨꯒꯤ ꯃꯤꯔꯣꯠ ꯑꯣꯏꯅ ꯆꯦꯜꯂꯛꯈꯤꯕꯅꯤ꯫ ꯍꯟꯗꯛꯅ ꯀꯝꯗꯧꯁꯤꯒꯦ ꯍꯥꯏꯅ ꯈꯟꯕ ꯍꯧꯔꯛꯂꯝꯃꯤ꯫ ꯈꯟꯕ ꯌꯥꯕ ꯈꯜꯂꯕ ꯃꯇꯨꯡꯗ ꯃꯍꯥꯛꯅ ꯇꯥꯂꯣꯏ ꯑꯃ ꯊꯤꯕ ꯂꯥꯛꯂꯤꯕꯅꯤ ꯍꯥꯏꯕꯁꯤ ꯅꯤꯡꯁꯤꯡꯂꯛꯇꯨꯅ, ꯅꯨꯄꯥ ꯑꯃ ꯑꯣꯏꯕꯒꯤ ꯊꯧꯅꯥ ꯐꯨꯗꯣꯛꯇꯨꯅ ꯍꯟꯗꯛꯁꯨ ꯂꯥꯏꯕꯛ ꯌꯦꯡꯂꯨꯔꯒꯦ ꯈꯟꯗꯨꯅ ꯁꯨꯟꯗꯔꯥꯁ ꯃꯥꯏꯀꯩ ꯑꯃꯠꯇ ꯌꯦꯡꯂꯨꯗꯅ ꯀꯣꯅꯨꯡ ꯇꯝꯅ ꯄꯔꯞ ꯄꯔꯞ ꯂꯥꯛꯂꯝꯃꯤ꯫ ꯃꯍꯥꯛ ꯎꯕꯗ ꯂꯩꯕꯥꯛ ꯑꯗꯨꯒꯤ ꯃꯤꯑꯣꯏ ꯈꯨꯗꯤꯡꯃꯛꯅ ꯌꯥꯝꯅ ꯆꯤꯡꯅꯕ ꯃꯑꯣꯡꯗ ꯌꯦꯡꯅꯔꯛꯂꯝꯃꯤ꯫ ꯁꯦꯠꯂꯤꯕ ꯐꯤꯖꯣꯜ ꯑꯗꯨ ꯃꯟꯖꯨꯅꯔꯕ, ꯄꯥꯡꯒꯜ ꯆꯥꯡꯌꯦꯡꯅꯔꯨꯕ ꯃꯥꯟꯕꯒꯤ ꯃꯑꯣꯡ ꯑꯗꯨꯗ ꯌꯦꯡꯅꯔꯛꯂꯤꯕꯅꯤ ꯍꯥꯏꯕꯁꯨ ꯃꯍꯥꯛ ꯈꯪꯂꯝꯃꯤ꯫ ꯑꯗꯨꯕꯨ ꯃꯍꯥꯛꯀꯤ ꯄꯥꯟꯗꯝ ꯑꯗꯨꯃꯗꯤ ꯈꯪꯗꯣꯛꯂꯒꯦ ꯈꯟꯗꯨꯅ ꯗꯔꯕꯥꯔ ꯃꯌꯥꯏꯗ ꯒꯞ ꯒꯞ ꯂꯥꯛꯇꯨꯅ ꯅꯤꯡꯊꯧ ꯑꯃꯗꯤ ꯔꯥꯖꯀꯨꯃꯥꯔꯤ ꯄ꯭ꯔꯇꯤꯃꯥꯅ ꯂꯩꯔꯤꯕ ꯑꯗꯣꯝꯗ ꯑꯣꯟꯁꯤꯟꯗꯨꯅ ꯈꯨꯔꯨꯝꯃꯤ꯫ ꯁꯨꯟꯗꯔꯥꯁꯅ ꯍꯥꯏꯔꯝꯃꯤ, "ꯑꯩꯍꯥꯛ ꯃꯐꯝ ꯑꯁꯤꯗꯒꯤ ꯅꯣꯡꯄꯣꯛ ꯃꯥꯏꯀꯩ ꯇꯝꯅ ꯅꯨꯃꯤꯠ ꯍꯨꯝꯅꯤ ꯆꯠꯂꯒ ꯂꯩꯕ ꯂꯩꯕꯥꯛ ꯑꯗꯨꯒꯤ ꯅꯤꯡꯊꯧꯅꯤ꯫ ꯑꯩꯍꯥꯛ ꯂꯩꯕꯥꯛ ꯑꯁꯤꯒꯤ ꯔꯥꯖꯀꯨꯃꯥꯔꯤ ꯑꯗꯨꯒꯤ ꯑꯄꯥꯝꯕ ꯑꯗꯨꯒꯤ ꯃꯇꯨꯡ ꯏꯟꯅ ꯗꯔꯕꯥꯔ ꯑꯁꯤꯗ ꯂꯦꯡꯁꯤꯟꯖꯔꯛꯄꯅꯤ꯫ ꯍꯥꯏꯔꯣ, ꯑꯩꯉꯣꯟꯗ ꯀꯔꯝꯕ ꯆꯥꯡꯌꯦꯡꯅꯣ ꯔꯥꯖꯀꯨꯃꯥꯔꯤ ꯅꯍꯥꯛꯅ ꯌꯦꯡꯅꯤꯡꯂꯤꯕ?" ꯑꯁꯨꯝꯅ ꯁꯨꯟꯗꯔꯥꯁꯅ ꯃꯈꯧ ꯄꯣꯡꯅ ꯃꯊꯧꯅꯥ ꯂꯩꯅ ꯍꯥꯏꯔꯛꯄ ꯋꯥ ꯑꯁꯤꯗ ꯔꯥꯖꯀꯨꯃꯥꯔꯤ ꯑꯗꯨꯒꯤ ꯊꯃꯣꯏꯗ ꯇꯤꯡ ꯂꯥꯎꯕ ꯑꯃ ꯐꯥꯎꯈꯤꯔꯝꯃꯤ꯫ ꯅꯤꯡꯊꯧ ꯑꯗꯨꯁꯨ ꯑꯁꯨꯝꯅ ꯅꯥꯄꯜ ꯂꯩꯅ ꯉꯥꯡꯕ ꯃꯤꯑꯣꯏ ꯑꯃꯠꯇ ꯊꯦꯡꯅꯈꯤꯗꯕꯅ ꯑꯉꯛꯄ ꯑꯃꯗꯤ ꯁꯨꯟꯗꯔꯥꯁꯇ ꯍꯦꯟꯅ ꯄꯨꯛꯅꯤꯡ ꯆꯪꯂꯝꯃꯤ꯫ ꯅꯤꯡꯊꯧꯅ ꯍꯥꯏꯔꯛꯈꯤ, "ꯅꯍꯥꯛꯀꯤ ꯅꯑꯣꯡ ꯅꯇꯧ, ꯋꯥꯉꯥꯡ ꯁꯉꯥꯡ ꯑꯗꯨꯅꯗꯤ ꯑꯩꯉꯣꯟꯗ ꯀꯔꯤꯒꯨꯝꯕ ꯏꯊꯤꯜ ꯑꯃꯗꯤ ꯄꯤꯔꯤ꯫ ꯑꯗꯨꯕꯨ ꯐꯤꯖꯦꯠ ꯆꯥꯛꯆꯥ ꯑꯗꯨꯅꯗꯤ ꯑꯃꯨꯛꯁꯨ ꯊꯃꯣꯏ ꯑꯁꯤꯗ ꯌꯥꯅꯤꯡꯗꯕ ꯄꯣꯛꯂꯤ꯫ ꯍꯥꯏꯌꯨ ꯅꯨꯄꯥ, ꯅꯍꯥꯛ ꯑꯁꯦꯡꯕꯃꯛꯀꯤ ꯅꯤꯡꯊꯧ ꯑꯃꯔꯥ?" ꯁꯨꯟꯗꯔꯥꯁꯅ ꯍꯥꯏꯔꯝꯃꯤ, "ꯏꯅꯤꯡꯊꯧ, ꯅꯍꯥꯛꯅ ꯑꯩꯕꯨ ꯊꯥꯖꯗ꯭ꯔꯤꯕ ꯑꯗꯨ ꯈꯨꯗꯛ ꯑꯁꯤꯗ ꯀꯔꯤ ꯆꯥꯡꯌꯦꯡ ꯇꯧꯔꯒ ꯈꯪꯕꯤꯒꯗꯒꯦ? ꯐꯔꯦ, ꯑꯗꯨ ꯅꯠꯇ꯭ꯔꯒꯅ ꯑꯩꯉꯣꯟꯗ ꯅꯍꯥꯛꯀꯤ ꯂꯥꯟꯃꯤ 10ꯈꯛ ꯄꯤꯕꯤꯌꯨ꯫ ꯑꯩꯍꯥꯛ ꯅꯨꯃꯤꯠ 3ꯅꯤꯒꯤ ꯃꯇꯨꯡꯗ ꯑꯩꯍꯥꯛꯀꯤ ꯂꯥꯟꯃꯤ ꯂꯤꯁꯤꯡ ꯂꯤꯁꯤꯡꯒ ꯂꯣꯏꯅꯅ ꯅꯍꯥꯛꯀꯤ ꯅꯆꯥꯅꯨꯄꯤ ꯔꯥꯖꯀꯨꯃꯥꯔꯤ ꯑꯁꯤꯕꯨ ꯂꯧꯕ ꯂꯥꯛꯀꯦ꯫" ꯅꯤꯡꯊꯧ ꯑꯗꯨ ꯁꯨꯟꯗꯔꯥꯁꯀꯤ ꯋꯥꯉꯥꯡ ꯑꯗꯨꯗ ꯌꯥꯝꯅ ꯄꯦꯟꯖꯔꯝꯃꯤ꯫ ꯑꯗꯨꯕꯨ ꯆꯥꯡꯌꯦꯡ ꯑꯃꯗꯤ ꯄꯥꯡꯊꯣꯛꯇꯕ ꯌꯥꯔꯣꯏ ꯍꯥꯏꯅ ꯈꯟꯗꯨꯅ ꯑꯁꯨꯝꯅ ꯈꯨꯝꯂꯛꯈꯤ, "ꯅꯨꯃꯤꯠ 3ꯅꯤꯒꯤ ꯃꯇꯝ ꯍꯥꯏꯕꯗꯨꯗꯤ ꯑꯩꯅ ꯉꯝꯂꯣꯏ꯫ ꯉꯁꯤꯇꯃꯛ ꯃꯐꯝ ꯑꯁꯤꯗ ꯂꯥꯛꯂꯒ ꯅꯍꯥꯛꯄꯨ ꯊꯥꯖꯧ ꯍꯥꯏꯕꯗꯨꯗꯤ ꯑꯩꯍꯥꯛ ꯈꯛꯇ ꯅꯠꯇꯅ ꯃꯐꯝ ꯑꯁꯤꯗ ꯇꯤꯜꯂꯤꯕ ꯀꯅꯥꯃꯠꯇꯅ ꯌꯥꯔꯣꯏ꯫ ꯃꯁꯤꯅ ꯃꯔꯝ ꯑꯣꯏꯔꯒ ꯅꯍꯥꯛꯄꯨ ꯍꯥꯟꯅꯒꯨꯝꯅ ꯍꯥꯟꯅ ꯇꯧꯈꯤꯕ ꯆꯥꯡꯌꯦꯡꯁꯤꯡ ꯑꯗꯨꯒꯨꯝ ꯆꯥꯡꯌꯦꯡ ꯇꯧꯈꯤꯒꯅꯤ꯫ ꯃꯇꯝ ꯑꯗꯨꯗ ꯅꯍꯥꯛꯄꯨ ꯊꯥꯖꯒꯗꯧꯔꯤꯕꯅꯤ꯫ ꯃꯔꯝ ꯆꯥꯔꯕꯗꯤ ꯅꯉꯣꯟꯗ ꯏꯆꯥꯅꯨꯄꯤ ꯑꯁꯤ ꯁꯣꯏꯗꯅ ꯁꯤꯟꯅꯒꯅꯤ꯫" ꯑꯁꯤ ꯍꯥꯏꯗꯨꯅ ꯁꯨꯟꯗꯔꯥꯁꯇ ꯃꯔꯧ ꯂꯩꯕ ꯐꯖꯔꯕ ꯄꯥꯎꯈꯣꯡ ꯑꯍꯨꯝꯈꯛ ꯆꯜꯂꯝꯃꯤ꯫ ꯁꯨꯟꯗꯔꯥꯁꯅ ꯄꯥꯎꯈꯣꯡꯁꯤꯡ ꯑꯗꯨ ꯌꯥꯝꯅ ꯃꯨꯟꯅ ꯈꯜꯂꯕ ꯃꯇꯨꯡꯗ, ꯃꯐꯝ ꯑꯗꯨꯗ ꯊꯝꯂꯤꯕ ꯇꯦꯅꯋꯥꯁꯤꯡ ꯑꯗꯨꯒꯤ ꯄꯥꯎꯇꯥꯛꯅ ꯌꯥꯝꯅ ꯂꯥꯏꯅ ꯈꯨꯝꯂꯝꯃꯤ꯫ ꯃꯔꯤꯛ ꯆꯨꯝꯅ ꯄꯥꯎꯈꯨꯝ ꯄꯤꯔꯛꯂꯕ ꯑꯗꯨꯗ ꯅꯤꯡꯊꯧ ꯑꯗꯨ ꯌꯥꯝꯅ ꯄꯦꯟꯖꯔꯝꯃꯤ ꯑꯃꯁꯨꯡ ꯊꯥꯖꯔꯝꯃꯤ꯫ ꯅꯤꯡꯊꯧ ꯃꯆꯥꯅꯨꯄꯤ ꯔꯥꯖꯀꯨꯃꯥꯔꯤ ꯑꯗꯨꯕꯨ ꯁꯤꯟꯅꯅꯕ ꯍꯣꯠꯅꯔꯛꯄ ꯃꯇꯝ ꯑꯁꯤꯗꯗꯤ ꯔꯥꯖꯀꯨꯃꯥꯔꯤ ꯑꯗꯨꯅ ꯑꯁꯨꯝꯅ ꯍꯥꯏꯔꯛꯈꯤ, "ꯅꯍꯥꯛ ꯑꯁꯤ ꯅꯤꯡꯊꯧ ꯑꯃꯅꯤ ꯍꯥꯏꯕꯗ ꯑꯩꯍꯥꯛꯀꯤ ꯄꯨꯛꯅꯤꯡꯅ ꯌꯥꯅꯤꯡꯗ꯭ꯔꯤ꯫ ꯑꯗꯨꯅ ꯅꯍꯥꯛꯀꯤ ꯆꯥꯡꯌꯦꯡ ꯂꯣꯏꯗ꯭ꯔꯤ꯫" ꯁꯨꯟꯗꯔꯥꯁꯅ ꯍꯥꯏꯔꯝꯃꯤ, "ꯇꯥꯛꯄꯤꯔꯣ, ꯍꯟꯗꯛꯅ ꯀꯔꯝꯕ ꯆꯥꯡꯌꯦꯡꯅꯣ ꯍꯥꯏꯕꯗꯣ ꯇꯥꯛꯄꯤꯔꯣ꯫" ꯔꯥꯖꯀꯨꯃꯥꯔꯤꯅ ꯈꯨꯝꯃꯤ, ꯑꯩꯍꯥꯛꯀꯤ ꯆꯥꯡꯌꯦꯡꯗꯤ ꯏꯆꯤꯜꯁꯤꯃꯛꯅ ꯍꯥꯏꯈꯤꯔꯣꯏ꯫ ꯉꯁꯤꯒꯤ ꯅꯨꯃꯤꯠ ꯑꯁꯤꯗ ꯅꯍꯥꯛꯀꯤ ꯅꯑꯣꯡ ꯅꯇꯧ ꯑꯩꯍꯥꯛꯅ ꯅꯩꯅꯒꯅꯤ꯫ ꯃꯗꯨꯗ ꯅꯍꯥꯛꯀꯤ ꯑꯔꯣꯏꯕ ꯆꯥꯡꯌꯦꯡ ꯑꯣꯏꯒꯅꯤ꯫" ꯃꯇꯥꯡ ꯆꯥꯔꯦ ꯈꯜꯂꯗꯨꯅ ꯁꯨꯟꯗꯔꯔꯥꯖꯅ ꯑꯁꯨꯝꯅ ꯅꯥꯄꯜ ꯑꯃꯒ ꯂꯣꯏꯅꯅ ꯍꯥꯏꯔꯝꯃꯤ, "ꯐꯔꯦ, ꯅꯈꯣꯏꯅ ꯑꯩꯍꯥꯛꯄꯨ ꯊꯥꯖꯗ꯭ꯔꯤꯕꯗꯨ ꯑꯩꯁꯨ ꯈꯪꯏ꯫ ꯑꯗꯨꯕꯨ ꯑꯩꯍꯥꯛꯇꯤ ꯅꯍꯥꯛꯀꯤꯗꯃꯛ ꯃꯇꯤꯛ ꯈ꯭ꯋꯥꯏꯗꯒꯤ ꯆꯥꯔꯕ ꯕꯣꯔ ꯑꯣꯏꯒꯗꯧꯔꯤꯕ ꯃꯤꯁꯛ ꯑꯗꯨꯅꯤ꯫ ꯑꯗꯨꯅ ꯑꯩꯅ ꯅꯍꯥꯛꯄꯨ ꯄꯨꯗꯅ ꯑꯩꯒꯤ ꯂꯩꯕꯥꯛꯇ ꯈꯛ ꯍꯟꯈ꯭ꯔꯔꯣꯏ꯫ ꯀꯔꯤꯒꯨꯝꯕ ꯍꯟꯈ꯭ꯔꯣ ꯍꯥꯏꯔꯕꯗꯤ ꯑꯩꯍꯥꯛ ꯑꯁꯤ ꯉꯁꯤꯒꯤ ꯑꯍꯤꯡ ꯑꯁꯤꯒꯤ ꯃꯅꯨꯡꯗ ꯀꯅꯥꯅꯣ, ꯀꯗꯥꯏꯗꯒꯤꯅꯣ ꯈꯪꯅꯅꯕ ꯍꯣꯠꯅꯖꯧ꯫ ꯍꯌꯦꯡ ꯅꯣꯡꯉꯥꯜꯂꯛꯄ ꯃꯇꯝꯗ ꯑꯩꯉꯣꯟꯗ ꯑꯩꯍꯥꯛꯀꯤ ꯏꯃꯤꯡ ꯑꯃꯗꯤ ꯂꯩꯐꯝ ꯃꯔꯤꯛ ꯆꯨꯝꯅ ꯍꯥꯏꯕ ꯉꯝꯂꯕꯗꯤ ꯑꯩꯍꯥꯛ ꯈꯨꯗꯛ ꯑꯗꯨꯗ ꯑꯩꯒꯤ ꯂꯩꯕꯥꯛꯇ ꯍꯟꯖꯈꯤꯒꯦ꯫" ꯋꯥꯍꯩ ꯈꯔꯁꯤ ꯍꯥꯏꯔꯝꯂꯒ ꯁꯨꯟꯗꯔꯔꯥꯖ ꯃꯐꯝ ꯑꯗꯨꯗꯒꯤ ꯊꯣꯔꯛꯂꯦ꯫ ꯂꯩꯕꯥꯛ ꯑꯗꯨꯒꯤ ꯑꯇꯤꯊꯤꯁꯤꯡꯒꯤ ꯂꯩꯐꯝ ꯑꯗꯣꯝꯗ ꯆꯠꯇꯨꯅ ꯅꯨꯡꯉꯥꯏꯅ ꯂꯩꯊꯣꯛꯂꯝꯃꯤ꯫ ꯍꯥꯟꯅ ꯂꯩꯔꯝꯕ ꯃꯤꯑꯣꯏꯁꯤꯡ ꯑꯗꯨꯅꯁꯨ ꯃꯍꯥꯛꯀꯤ ꯃꯇꯧ ꯑꯁꯤꯗ ꯑꯀꯤꯕ ꯑꯃꯗꯤ ꯑꯉꯛꯄ ꯐꯥꯎꯔꯝꯃꯤ꯫ ꯑꯃꯔꯣꯝꯗ ꯔꯥꯖꯀꯨꯃꯥꯔꯤ ꯄ꯭ꯔꯇꯤꯃꯥ ꯑꯃꯗꯤ ꯃꯄꯥ ꯅꯤꯡꯊꯧ ꯃꯈꯣꯏ ꯑꯅꯤꯁꯨ ꯁꯨꯟꯗꯔꯔꯥꯖꯀꯤ ꯃꯑꯣꯡ ꯃꯇꯧ ꯑꯗꯨꯗ ꯍꯥꯟꯅ ꯑꯃꯨꯛꯇ ꯈꯟꯗ꯭ꯔꯤꯕ ꯋꯥꯈꯜ ꯈꯟꯗꯨꯅ ꯂꯩꯍꯧꯔꯝꯃꯤ꯫ ꯄ꯭ꯔꯇꯤꯃꯥꯅ ꯈꯜꯂꯝꯕ ꯆꯥꯡꯌꯦꯡ ꯑꯗꯨꯒꯤ ꯋꯥꯡꯃꯗ ꯁꯨꯟꯗꯔꯔꯥꯖꯅ ꯆꯜꯂꯝꯕ ꯄꯥꯎꯈꯣꯡ ꯑꯗꯨꯗ ꯎꯪꯗꯨꯅ ꯂꯩꯈ꯭ꯔꯦ꯫ ꯃꯍꯥꯛꯀꯤ ꯃꯇꯧ ꯑꯗꯨꯗ ꯁꯦꯕꯥꯔꯤ ꯑꯃꯅ ꯆꯪꯁꯤꯟꯗꯨꯅ ꯍꯪꯉꯤ, "ꯃꯖꯥ ꯏꯕꯦꯝꯃ, ꯁꯅꯥ ꯄꯨꯛꯅꯤꯡ ꯂꯩꯇꯥꯗꯅ ꯎꯖꯕꯗꯤ ꯀꯔꯤ ꯅꯤꯡꯉꯝꯗꯕ ꯂꯩꯔꯕꯒꯦ?" "ꯑꯆꯥꯟꯕꯤ, ꯑꯩꯍꯥꯛ ꯉꯁꯤꯗꯤ ꯉꯁꯤ ꯂꯥꯛꯂꯝꯕ ꯋꯥꯉꯥꯡ ꯀꯟꯖꯥꯎ ꯍꯨꯟꯕ ꯁꯥꯐꯕꯗꯨꯅ ꯂꯥꯡꯇꯛꯅꯍꯜꯂꯝꯂꯦ꯫ ꯃꯍꯥꯛꯅ ꯑꯩꯍꯥꯛꯄꯨ ꯄꯨꯗꯨꯅ ꯃꯍꯥꯛꯀꯤ ꯂꯩꯕꯥꯛꯇ ꯄꯨꯒꯅꯤ ꯍꯥꯏꯗꯨꯅ ꯗꯔꯕꯥꯔ ꯃꯌꯥꯏꯗ ꯃꯈꯧ ꯄꯣꯡꯅ ꯈꯨꯇꯨꯝ ꯁꯤꯡꯗꯨꯅ ꯋꯥꯁꯛꯂꯝꯃꯤ꯫ ꯑꯗꯨꯇꯁꯨ ꯅꯠꯇꯅ, ꯀꯔꯤꯒꯨꯝꯕ ꯈꯨꯠ ꯍꯥꯡꯗꯨꯅ ꯍꯟꯈ꯭ꯔꯣ ꯍꯥꯏꯔꯕꯗꯤ, ꯃꯍꯥꯛꯄꯨ ꯉꯁꯤꯒꯤ ꯑꯍꯤꯡ ꯑꯁꯤꯗ ꯀꯅꯥꯅꯣ, ꯀꯗꯥꯏꯗꯒꯤ ꯂꯥꯛꯄꯅꯣ ꯃꯌꯦꯛ ꯁꯦꯡꯅ ꯇꯥꯛꯄ ꯉꯝꯂꯕꯗꯤ ꯍꯟꯈꯤꯒꯦ ꯍꯥꯏ꯫ ꯅꯠꯇ꯭ꯔꯕꯗꯤ ꯑꯩꯍꯥꯛꯄꯨ ꯁꯣꯏꯗꯅ ꯅꯝꯗꯨꯅ ꯌꯣꯠꯍꯤꯡ ꯊꯥꯡꯗꯨꯅ ꯄꯨꯈ꯭ꯔꯒꯅꯤꯗꯣ꯫" ꯁꯦꯕꯥꯔꯤꯅ ꯈꯨꯝꯂꯛꯂꯝꯃꯤ, "ꯑꯗꯨꯗꯤ ꯃꯖꯥ ꯏꯕꯦꯝꯃ, ꯃꯖꯥ ꯏꯕꯦꯝꯃꯒꯤ ꯑꯣꯏꯅꯗꯤ ꯈ꯭ꯋꯥꯏꯗꯒꯤ ꯂꯥꯏꯕꯛ ꯐꯕꯅꯤ꯫ ꯃꯍꯥꯛꯀꯨꯝꯅ ꯃꯊꯧꯅꯥ ꯂꯩꯕ, ꯃꯤꯑꯣꯏꯗꯤ ꯊꯦꯡꯅꯔꯔꯣꯏꯗꯣ ꯑꯃꯨꯛ ꯍꯟꯅ꯫ ꯑꯗꯨꯕꯨ ꯑꯁꯥꯟꯕꯤ, ꯉꯁꯤ ꯈꯛꯇ ꯊꯦꯡꯅꯔꯤꯕ, ꯀꯅꯥꯅꯣ ꯀꯔꯤꯅꯣꯁꯨ ꯈꯪꯗꯕ ꯅꯨꯄꯥ ꯑꯗꯨꯗ ꯄꯨꯟꯁꯤ ꯑꯁꯤ ꯁꯤꯟꯅꯕꯗꯤ ꯑꯩꯍꯥꯛ ꯄꯥꯝꯗꯦ꯫ ꯃꯍꯥꯛꯄꯨ ꯀꯅꯥꯅꯣ ꯍꯥꯏꯕ ꯑꯩ ꯈꯪꯗꯣꯛꯄ ꯄꯥꯝꯃꯤ꯫" ꯁꯦꯕꯥꯔꯤꯅ ꯈꯨꯝꯂꯛꯂꯝꯃꯤ, "ꯐꯔꯦ, ꯑꯗꯨ ꯑꯣꯏꯔꯕꯗꯤ ꯃꯆꯥ ꯏꯕꯦꯝꯃ, ꯑꯩꯍꯥꯛ ꯃꯍꯥꯛꯄꯨ ꯀꯅꯥꯅꯣ ꯍꯥꯏꯕꯗꯣ ꯉꯁꯤ ꯀꯅꯥꯒꯨꯝꯕ ꯑꯃꯠꯇꯅ ꯐꯃꯨꯡꯗ ꯌꯥꯇꯥꯅꯈꯤꯗ꯭ꯔꯤꯉꯩ ꯈꯪꯗꯣꯛꯇꯨꯅ ꯃꯆꯥ ꯏꯕꯦꯝꯃꯒꯤ ꯂꯥꯡꯇꯛꯅꯔꯤꯕꯗꯣ ꯀꯣꯛꯍꯟꯕ ꯉꯝꯕ ꯑꯣꯏꯖꯒꯦ꯫" ꯁꯦꯕꯥꯔꯤ ꯑꯗꯨ ꯃꯐꯝ ꯑꯗꯨꯗꯒꯤ ꯊꯣꯛꯈꯤꯔꯝꯃꯤ ꯑꯃꯗꯤ ꯁꯨꯟꯗꯔꯔꯥꯖꯅ ꯂꯩꯔꯤꯕ ꯃꯥꯏꯀꯩ ꯑꯗꯨ ꯇꯝꯅ ꯍꯣꯕꯦ ꯍꯣꯕꯦ ꯂꯥꯛꯂꯝꯃꯤ꯫ ꯁꯨꯟꯗꯔꯔꯥꯖꯁꯨ ꯃꯃꯥꯡꯒꯤ ꯔꯥꯖꯀꯨꯃꯥꯔꯤ ꯑꯗꯨꯒꯤ ꯅꯝꯊꯥꯛ ꯑꯗꯨꯗ ꯊꯥꯖꯔꯨꯕꯗꯒꯤ ꯄꯦꯟꯗ꯭ꯔꯗꯨꯅ ꯃꯍꯥꯛ ꯅꯝꯊꯥꯛ ꯇꯧꯔꯛꯇꯅꯕ ꯃꯈꯧ ꯄꯣꯡꯅ ꯄꯥꯡꯊꯣꯛꯂꯤꯕꯅꯤ ꯍꯥꯏꯅ ꯈꯜꯂꯝꯃꯤ꯫ ꯑꯁꯨꯝꯅ ꯂꯩꯔꯤꯉꯩ ꯁꯦꯕꯥꯔꯤ ꯑꯗꯨ ꯌꯥꯝꯅ ꯄꯥꯈꯠꯄ ꯃꯇꯧ ꯑꯃꯗ ꯆꯪꯁꯤꯜꯂꯛꯂꯝꯃꯤ, ꯑꯗꯨꯒ ꯍꯥꯏꯔꯝꯃꯤ, "ꯅꯍꯥꯛ ꯅꯠꯇ꯭ꯔꯥ ꯃꯆꯥ ꯏꯕꯦꯝꯃ ꯔꯥꯖꯀꯨꯃꯥꯔꯤꯕꯨ ꯄꯨꯗꯨꯅ ꯍꯟꯈꯤꯒꯅꯤ ꯍꯥꯏꯔꯤꯕ ꯃꯤꯁꯛ ꯑꯗꯣ? ꯅꯍꯥꯛ ꯑꯩꯅ ꯍꯥꯏꯔꯤꯕꯁꯦ ꯃꯨꯟꯅ ꯇꯥꯎ꯫ ꯅꯍꯥꯛꯄꯨ ꯏꯅꯤꯡꯊꯧ ꯑꯃꯗꯤ ꯑꯔꯣꯟꯕ ꯂꯥꯟꯃꯤꯁꯤꯡ ꯇꯥꯟꯅꯗꯨꯅ ꯑꯍꯤꯡ ꯑꯁꯤꯗ ꯅꯊ꯭ꯋꯥꯏ ꯂꯧꯗꯨꯅ ꯀꯅꯥꯁꯨ ꯈꯪꯍꯟꯗꯅ ꯂꯣꯏꯁꯤꯟꯈ꯭ꯔꯒꯅꯤ ꯍꯥꯏꯕꯒꯤ ꯋꯥꯐꯝ ꯑꯩꯅ ꯈꯪꯂꯦ꯫ ꯑꯗꯨꯅ ꯅꯍꯥꯛꯄꯨ ꯅꯨꯡꯁꯤꯗꯨꯅ ꯅꯍꯥꯛꯀꯤ ꯊꯋꯥꯏ ꯑꯗꯨꯗꯤ ꯃꯥꯡꯍꯟꯅꯤꯡꯗ꯭ꯔꯗꯨꯅ ꯉꯁꯤꯃꯛ ꯃꯐꯝ ꯑꯁꯦ ꯊꯥꯗꯣꯛꯇꯨꯅ ꯆꯠꯈ꯭ꯔꯣ ꯍꯥꯏꯒꯦ ꯈꯜꯂꯗꯨꯅ ꯆꯦꯜꯂꯛꯂꯤꯕꯅꯤ꯫" "ꯀꯔꯤ ꯍꯥꯏꯕ? ꯑꯩꯕꯨ ꯍꯥꯠꯄ? ꯑꯩꯕꯨ ꯍꯥꯠꯈꯤꯕꯗꯤ ꯌꯥꯏ, ꯑꯗꯨꯕꯨ ꯑꯩꯍꯥꯛ ꯁꯤꯈ꯭ꯔꯕ ꯃꯇꯨꯡꯗ ꯑꯩꯍꯥꯛꯀꯤ ꯂꯩꯕꯥꯛ ꯑꯗꯨꯒꯤ ꯂꯥꯟꯃꯤꯁꯤꯡꯅ ꯂꯩꯕꯥꯛ ꯑꯁꯤꯕꯨꯗꯤ ꯎꯠ ꯑꯣꯟꯕ ꯃꯈꯩ ꯁꯣꯏꯗꯅ ꯅꯩꯈꯥꯏꯒꯅꯤ꯫ ꯃꯗꯣ ꯅꯍꯥꯛꯅ ꯅꯩꯅꯗꯨꯅ ꯂꯩꯔꯅꯨ꯫ ꯍꯧꯖꯤꯛꯃꯛ ꯅꯍꯥꯛꯁꯦ ꯀꯅꯥꯅꯣ ꯀꯔꯤꯅꯣ ꯈꯪꯅꯔꯛꯇ꯭ꯔꯤꯉꯩ ꯆꯦꯜꯍꯧꯔꯣ꯫" ꯃꯇꯝ ꯑꯁꯤꯗ ꯁꯨꯟꯗꯔꯔꯥꯖ ꯈꯪꯁꯥꯎ ꯁꯥꯎꯅꯤꯡꯂꯛꯂꯝꯃꯤ꯫ "ꯀꯔꯤ ꯍꯥꯏꯕ? ꯑꯩꯍꯥꯛ ꯑꯁꯤ ꯅꯤꯡꯊꯧ ꯁꯨꯟꯗꯔꯔꯥꯖ ꯍꯥꯏꯕꯗꯨꯅꯤ꯫ ꯑꯩꯍꯥꯛꯅ ꯉꯁꯤꯒꯤ ꯑꯍꯤꯡ ꯑꯁꯤꯗ ꯊꯋꯥꯏ ꯊꯥꯈ꯭ꯔꯕꯁꯨ ꯏꯈꯧ ꯄꯣꯡꯅ ꯂꯥꯎꯔꯝꯒꯅꯤ꯫ ꯑꯩꯍꯥꯛ ꯅꯤꯡꯊꯧ ꯁꯨꯟꯗꯔꯔꯥꯖꯅꯤ ꯍꯥꯏꯅ꯫" ꯁꯨꯟꯗꯔꯔꯥꯖꯀꯤ ꯃꯇꯧ ꯑꯗꯨꯗ ꯁꯦꯕꯥꯔꯤ ꯑꯗꯨ ꯃꯇꯥꯡ ꯆꯞ ꯆꯥꯔꯦ ꯈꯜꯂꯗꯨꯅ ꯃꯐꯝ ꯑꯗꯨꯗꯒꯤ ꯍꯜꯂꯛꯂꯝꯃꯤ ꯑꯃꯗꯤ ꯔꯥꯖꯀꯨꯃꯥꯔꯤ ꯄ꯭ꯔꯇꯤꯃꯥꯗ ꯃꯔꯤꯛ ꯆꯨꯝꯅ ꯄꯥꯎ ꯑꯗꯨ ꯇꯝꯂꯝꯃꯤ꯫ ꯃꯇꯝ ꯑꯁꯤꯗ ꯔꯥꯖꯀꯨꯃꯥꯔꯤ ꯑꯗꯨꯅ ꯃꯄꯥ ꯏꯕꯨꯡꯉꯣꯗ ꯍꯪꯂꯨꯕ ꯃꯇꯝꯗꯗꯤ ꯑꯁꯦꯡꯕꯃꯛꯀꯤ ꯅꯤꯡꯊꯧ ꯁꯨꯟꯗꯔꯥꯖꯅꯤ ꯍꯥꯏꯕ ꯈꯪꯂꯛꯈꯤ꯫ ꯃꯇꯝ ꯑꯗꯨꯗ ꯔꯥꯖꯀꯨꯃꯥꯔꯤ ꯄ꯭ꯔꯇꯤꯃꯥ ꯃꯊꯪꯒꯤ ꯑꯌꯨꯛ ꯑꯗꯨ ꯀꯔꯝꯕ ꯃꯇꯝꯗ ꯌꯧꯔꯛꯀꯗꯧꯔꯤꯕꯅꯣ ꯈꯟꯕꯗ ꯑꯋꯥꯕ ꯑꯣꯏꯔꯝꯃꯤ꯫ ꯃꯊꯪꯒꯤ ꯑꯌꯨꯛ ꯑꯉꯟꯕ ꯑꯗꯨꯗ ꯁꯨꯟꯗꯔꯥꯖꯅ ꯑꯍꯤꯡ ꯌꯥꯔꯦꯛꯂꯤꯕ ꯁꯪꯂꯦꯟ ꯑꯗꯨꯒꯤ ꯍꯦꯛ ꯊꯣꯡꯖꯤꯟꯗ ꯄ꯭ꯔꯇꯤꯃꯥꯅ ꯂꯦꯞꯇꯨꯅ ꯁꯨꯟꯗꯔꯥꯖꯄꯨ ꯊꯣꯛꯂꯛꯄ ꯉꯥꯏꯔꯝꯃꯤ꯫ ꯁꯨꯟꯗꯔꯥꯖ ꯊꯣꯡ ꯍꯥꯡꯗꯣꯛꯇꯨꯅ ꯊꯣꯔꯛꯂꯝꯃꯤ꯫ ꯃꯇꯝ ꯑꯗꯨꯗ ꯄ꯭ꯔꯇꯤꯃꯥ ꯂꯩꯔꯝꯕ ꯑꯗꯨꯗ ꯑꯉꯛꯄ ꯐꯥꯎꯔꯝꯃꯤ꯫ ꯄ꯭ꯔꯇꯤꯃꯥꯅ ꯍꯥꯏꯔꯝꯃꯤ, "ꯅꯍꯥꯛꯀꯨꯝꯅ ꯅꯊꯧꯅꯥ ꯂꯩꯕ ꯃꯤꯁꯛ ꯑꯩꯍꯥꯛꯀꯤ ꯄꯨꯟꯁꯤꯗ ꯊꯦꯡꯅꯔꯛꯈꯤꯒꯅꯤ ꯍꯥꯏꯕ ꯊꯥꯖꯗꯦ꯫ ꯈꯨꯠꯇ ꯈꯨꯠꯂꯥꯏ ꯑꯃꯠꯇꯁꯨ ꯌꯥꯎꯗꯅ, ꯅꯊꯧꯅꯥ ꯂꯩꯅ, ꯂꯩꯕꯥꯛ ꯑꯃꯒꯤ ꯅꯤꯡꯊꯧꯗ ꯑꯀꯤꯕ ꯃꯆꯦꯠ ꯑꯃꯠꯇ ꯂꯩꯇꯅ, ꯅꯁꯥꯒꯤ ꯑꯄꯥꯝꯕ ꯑꯅꯤꯡꯕ ꯐꯣꯡꯗꯣꯛꯄ ꯉꯝꯕ ꯅꯍꯥꯛꯀꯤ ꯅꯇꯤꯛ ꯅꯒꯨꯟꯗꯣ ꯑꯩꯍꯥꯛꯅ ꯊꯥꯒꯠꯂꯤ꯫ ꯅꯍꯥꯛ ꯅꯤꯡꯊꯧ ꯁꯨꯟꯗꯔꯥꯖ ꯍꯥꯏꯕꯗꯨ ꯁꯣꯏꯗꯅꯃꯛ ꯑꯣꯏꯔꯝꯒꯅꯤ, ꯅꯠꯇꯕ꯭ꯔꯥꯅꯦ?" ꯃꯇꯝ ꯑꯗꯨꯗ ꯁꯨꯟꯗꯔꯥꯖ ꯅꯣꯛꯐꯦꯠ ꯇꯧꯔꯝꯃꯤ꯫ ꯔꯥꯖꯀꯨꯃꯥꯔꯤ ꯑꯗꯨꯒꯤ ꯂꯧꯁꯤꯡꯅ ꯃꯍꯥꯛꯀꯤ ꯄꯥꯎꯈꯣꯡ ꯐꯣꯡꯈ꯭ꯔꯦ ꯈꯜꯂꯨꯕꯗ ꯑꯃꯨꯛꯁꯨ ꯏꯀꯥꯏꯕ ꯐꯥꯎꯔꯝꯃꯤ꯫ ꯑꯗꯨꯕꯨ ꯃꯈꯣꯏ ꯑꯅꯤꯒꯤ ꯊꯃꯣꯏꯒꯤ ꯃꯤꯍꯨꯜ ꯑꯗꯨꯒꯤ ꯈꯣꯡꯖꯦꯜꯗꯤ ꯌꯥꯡꯈꯠꯂꯛꯂꯝꯃꯤ꯫ ꯁꯨꯟꯗꯔꯥꯖꯅ ꯊꯤꯖꯔꯛꯄ ꯔꯥꯅꯤ ꯑꯗꯨꯒ ꯔꯥꯖꯀꯨꯃꯥꯔꯤ ꯄ꯭ꯔꯇꯤꯃꯥꯅ ꯉꯥꯏꯖꯔꯛꯄ ꯅꯨꯄꯥ ꯑꯗꯨꯒ ꯉꯁꯤꯗꯤ ꯃꯄꯥ ꯍꯦꯛ ꯆꯥꯅꯔꯨꯗꯨꯅ ꯃꯈꯣꯏ ꯃꯈꯣꯏꯒꯤ ꯑꯅꯤꯡꯕ ꯑꯄꯥꯝꯕ ꯑꯗꯨ ꯐꯣꯡꯗꯣꯛꯅꯔꯝꯃꯤ ꯑꯃꯗꯤ ꯅꯤꯡꯊꯧꯒꯤ ꯃꯅꯥꯛꯇ ꯆꯠꯇꯨꯅ ꯍꯥꯏꯖꯔꯝꯃꯤ꯫ ꯄꯦꯟꯖꯔꯕ ꯅꯤꯡꯊꯧ ꯑꯗꯨꯅꯁꯨ ꯔꯥꯖꯀꯨꯃꯥꯔꯤ ꯑꯗꯨꯒ ꯂꯨꯍꯣꯡꯕ ꯑꯗꯨ ꯌꯥꯔꯗꯨꯅ ꯁꯨꯟꯗꯔꯥꯖꯀꯤ ꯂꯩꯕꯥꯛꯇ ꯄꯥꯎ ꯆꯦꯟꯈꯤꯅꯕ ꯄꯥꯎꯃꯤ ꯊꯥꯔꯝꯃꯤ꯫ ꯅꯨꯃꯤꯠ ꯍꯨꯝꯅꯤ ꯂꯩꯔꯕ ꯃꯇꯨꯡꯗ ꯄꯥꯎꯃꯤ ꯑꯗꯨ ꯍꯜꯂꯛꯇꯨꯅ ꯃꯊꯪꯒꯤ ꯅꯨꯃꯤꯠ ꯍꯨꯝꯅꯤꯒꯤ ꯃꯇꯨꯡꯗ ꯂꯥꯟꯃꯤ ꯀꯌꯥꯒ ꯂꯣꯏꯅꯅ ꯂꯩꯕꯥꯛ ꯄꯨꯡꯖꯥꯎ ꯊꯤꯟꯗꯨꯅ ꯂꯨꯍꯣꯡꯂꯗꯨꯅ ꯔꯥꯖꯀꯨꯃꯥꯔꯤ ꯄ꯭ꯔꯇꯤꯃꯥꯕꯨ ꯂꯧꯕ ꯂꯥꯛꯂꯒꯅꯤ ꯍꯥꯏꯅ ꯇꯝꯂꯝꯃꯤ꯫ ꯃꯇꯧ ꯑꯁꯨꯝꯅ ꯂꯧꯁꯤꯡ ꯂꯩꯔꯕ ꯃꯍꯩ ꯍꯩꯔꯕ ꯁꯨꯟꯗꯔꯥꯖꯅ ꯃꯉꯣꯟꯗꯒꯤ ꯂꯧꯁꯤꯡ ꯇꯥꯗ꯭ꯔꯕ ꯔꯥꯖꯀꯨꯃꯥꯔꯤ ꯄ꯭ꯔꯇꯤꯃꯥꯕꯨ ꯂꯧꯗꯨꯅ ꯅꯨꯡꯉꯥꯏ ꯌꯥꯏꯐꯅ ꯄꯥꯟꯈꯤꯔꯝꯃꯤ꯫ ꯃꯃꯥꯡꯉꯩ ꯃꯤꯒ ꯂꯥꯏꯒ ꯇꯣꯠꯅ ꯇꯤꯟꯅꯗꯨꯅ ꯂꯩꯔꯤꯉꯩ ꯃꯇꯝ ꯑꯗꯨꯗ ꯁꯔꯒ ꯑꯃꯁꯨꯡ ꯃꯥꯂꯦꯝꯒꯤ ꯇꯥꯏꯅꯐꯝ ꯆꯤꯗꯥꯏꯗ ꯊꯋꯥꯟꯃꯤꯆꯥꯛꯇꯅ ꯌꯣꯝꯗꯨꯅ ꯆꯦꯟꯕ ꯅꯤꯡꯊꯧ ꯇꯨꯔꯦꯜ ꯀꯧꯕ ꯃꯐꯝ ꯑꯗꯨꯒꯤ ꯋꯥꯡꯃꯗ ꯂꯩꯕ ꯎꯃꯪ ꯑꯃꯗ ꯆꯤꯡꯂꯥꯏ ꯑꯃꯈꯛ ꯂꯩꯔꯝꯃꯤ꯫ ꯃꯍꯥꯛꯀꯤ ꯃꯁꯥ ꯃꯔꯦꯡ ꯑꯃꯗꯤ ꯃꯆꯤꯗꯨ ꯑꯗꯨꯛꯀꯤ ꯃꯇꯤꯛ ꯐꯖꯔꯝꯃꯤ꯫ ꯃꯄꯥꯡꯒꯜ ꯃꯊꯧꯅꯥ ꯂꯩꯕꯗ ꯃꯐꯝ ꯑꯗꯨꯗ ꯂꯩꯔꯤꯕ ꯂꯥꯌꯥꯝꯁꯤꯡ ꯑꯗꯨꯅ ꯐꯥꯎꯕ ꯀꯤꯔꯝꯃꯤ ꯑꯃꯗꯤ ꯅꯣꯜꯂꯨꯛꯅ ꯆꯠꯅꯔꯝꯃꯤ꯫ ꯑꯃꯔꯣꯝꯗ ꯇꯨꯔꯦꯜ ꯑꯗꯨꯒꯤ ꯋꯥꯡꯃꯗꯅ ꯁꯅꯥ ꯃꯆꯨꯒꯤ ꯁꯒꯣꯜ ꯑꯄꯥꯏꯕꯤ ꯑꯃꯈꯛꯁꯨ ꯂꯩꯔꯝꯃꯤ꯫ ꯃꯍꯥꯛꯁꯨ ꯆꯤꯡꯂꯥꯏ ꯑꯗꯨꯒꯤ ꯃꯇꯧꯒꯨꯝꯅ ꯑꯗꯨꯛꯀꯤ ꯃꯇꯤꯛ ꯃꯇꯤꯛ ꯃꯌꯥꯏ ꯀꯜꯂꯝꯃꯤ꯫ ꯃꯐꯝ ꯑꯗꯨꯗꯁꯨ ꯃꯍꯥꯛꯄꯨ ꯎꯃꯪ ꯑꯗꯨꯒꯤ ꯅꯤꯡꯊꯧꯅꯤ ꯍꯥꯏꯗꯨꯅ ꯃꯌꯥꯝꯅ ꯂꯥꯠꯅꯔꯝꯃꯤ꯫ ꯑꯗꯨꯕꯨ ꯃꯇꯝꯒꯤ ꯃꯇꯨꯡ ꯏꯟꯅ ꯆꯤꯡꯂꯥꯏ ꯑꯃꯗꯤ ꯁꯒꯣꯜ ꯑꯄꯥꯏꯕꯤ ꯃꯈꯣꯏ ꯑꯅꯤꯁꯤ ꯂꯣꯏꯅꯔꯛꯇꯨꯅ ꯑꯁꯦꯡꯕ ꯃꯔꯨꯞ ꯑꯃ ꯑꯣꯏꯔꯛꯈꯤ꯫ ꯃꯈꯣꯏ ꯑꯅꯤꯅ ꯑꯁꯦꯡꯕ ꯃꯔꯨꯞ ꯑꯃ ꯑꯣꯏꯔꯛꯄ ꯑꯁꯤꯗ ꯎꯃꯪ ꯑꯅꯤ ꯑꯗꯨꯗ ꯂꯩꯔꯤꯕ ꯂꯥꯌꯥꯝꯁꯤꯡ ꯑꯗꯨꯗꯤ ꯑꯄꯦꯟꯕ ꯑꯣꯏꯔꯝꯃꯤ꯫ ꯆꯥꯍꯣꯡ ꯉꯥꯍꯣꯡꯅꯕ ꯑꯃꯗꯤ ꯈꯨꯟꯖꯥꯎ ꯂꯩꯆꯥꯎꯅꯕꯒꯤꯗꯃꯛ ꯃꯈꯣꯏ ꯑꯅꯤꯅ ꯃꯇꯝ ꯑꯌꯥꯝꯕꯗ ꯁꯪꯁꯥꯔꯒꯤ ꯃꯐꯝ ꯑꯌꯥꯝꯕꯗ ꯀꯣꯏꯅ ꯆꯠꯇꯨꯅ ꯁꯅꯥ ꯂꯨꯄꯥ ꯃꯅꯤ ꯃꯨꯛꯇꯥ ꯀꯌꯥ ꯊꯤꯔꯝꯃꯤ꯫ ꯑꯗꯨꯕꯨ ꯅꯣꯡꯃꯗꯤ ꯍꯦꯂꯣꯏꯁꯤꯡꯒꯤ ꯑꯣꯏꯕ ꯂꯩꯕꯥꯛ ꯑꯃꯗ ꯊꯨꯡꯂꯝꯃꯤ꯫ ꯃꯐꯝ ꯑꯗꯨꯗ ꯀꯣꯏꯅ ꯑꯁꯨꯝ ꯂꯥꯛꯄ ꯃꯇꯝꯗ ꯐꯖꯔꯕ ꯅꯨꯡꯗꯨꯝ ꯑꯃꯈꯛ ꯂꯩꯃꯥꯏꯗ ꯇꯥꯗꯨꯅ ꯂꯩꯔꯝꯃꯤ꯫ ꯃꯗꯨ ꯎꯔꯨꯕꯗ ꯆꯤꯡꯂꯥꯏ ꯑꯗꯨꯅ ꯑꯁꯨꯝꯅ ꯍꯥꯏꯔꯛꯈꯤ, "ꯅꯨꯡꯁꯤꯔꯕ ꯃꯔꯨꯞ, ꯌꯦꯡꯉꯨ, ꯃꯐꯝ ꯑꯁꯤꯗ ꯇꯥꯔꯤꯕꯁꯦ꯫ ꯑꯩꯈꯣꯏꯒꯤ ꯄꯨꯟꯁꯤꯗ ꯑꯃꯨꯛꯇ ꯎꯗ꯭ꯔꯤꯕ ꯅꯨꯡꯗꯨꯝ ꯑꯁꯦ, ꯃꯁꯤꯅ ꯑꯩꯈꯣꯏꯗ ꯀꯔꯤꯒꯨꯝꯕ ꯈꯔꯗꯤ ꯀꯥꯟꯅꯕ ꯄꯤꯕ ꯌꯥꯏ꯫ ꯃꯁꯤ ꯑꯩꯈꯣꯏ ꯑꯅꯤꯅ ꯁꯦꯝ ꯁꯥꯗꯨꯅ ꯃꯅꯤ ꯃꯨꯛꯇꯥꯒꯤ ꯅꯨꯡ ꯑꯣꯜꯍꯟꯕꯗ ꯀꯔꯤ ꯑꯀꯥꯏꯕ ꯂꯩꯕꯒꯦ?" ꯁꯒꯣꯜ ꯑꯄꯥꯏꯕꯤꯅ ꯈꯨꯝꯃꯤ, "ꯑꯩꯁꯨ ꯑꯗꯨꯝ ꯍꯥꯏꯅ ꯈꯜꯂꯤ꯫ ꯅꯨꯡꯗꯨꯝ ꯑꯁꯤ ꯃꯁꯦꯛ ꯃꯉꯥꯜ ꯌꯥꯝꯅ ꯀꯜꯂꯤ꯫ ꯃꯁꯤ ꯑꯩꯈꯣꯏꯅ ꯆꯦꯛꯁꯤꯟꯅ ꯍꯛꯇꯨꯅ, ꯅꯤꯡꯊꯤꯅ ꯊꯨꯒꯥꯏꯗꯨꯅ ꯃꯅꯨꯡꯗ ꯌꯥꯎꯔꯤꯕꯁꯦ ꯌꯦꯡꯂꯕꯗꯤ ꯃꯅꯤ ꯁꯣꯏꯗꯅ ꯑꯣꯏꯔꯝꯒꯅꯤ ꯍꯥꯏꯕ ꯑꯩꯅ ꯊꯥꯖꯩ꯫" ꯃꯇꯧ ꯑꯁꯨꯝꯅ ꯃꯈꯣꯏ ꯑꯅꯤꯒꯤ ꯉꯝꯖꯕ ꯃꯍꯩ ꯁꯤꯖꯤꯟꯅꯗꯨꯅ ꯅꯨꯡꯗꯨꯝ ꯑꯗꯨ ꯅꯤꯡꯊꯤꯅ ꯃꯆꯦꯠ ꯃꯆꯦꯠ ꯐꯛꯀꯥꯏꯔꯝꯃꯤ꯫ ꯃꯇꯨꯡꯗ ꯃꯅꯨꯡ ꯑꯗꯨꯗ ꯐꯖꯔꯕ ꯑꯔꯪꯕ ꯃꯅꯤ ꯑꯃꯈꯛ ꯌꯥꯎꯔꯝꯂꯦ꯫ ꯃꯈꯣꯏ ꯑꯅꯤꯅ ꯈꯜꯂꯤꯕꯗꯨꯃꯛ ꯆꯨꯝꯂꯦ꯫ ꯐꯖꯔꯕ ꯃꯅꯤ ꯑꯗꯨ ꯄꯨꯗꯨꯅ ꯃꯈꯣꯏ ꯑꯅꯤꯃꯛ ꯃꯔꯝꯗꯝ ꯑꯗꯨꯗ ꯑꯃꯨꯛ ꯍꯜꯂꯛꯂꯦ꯫ ꯅꯤꯡꯊꯧ ꯇꯨꯔꯦꯜ ꯑꯗꯨꯒꯤ ꯃꯌꯥꯏꯃꯛꯇꯗ ꯍꯧꯕ ꯎꯖꯥꯎ ꯑꯃꯒꯤ ꯃꯊꯛꯇ ꯃꯅꯤ ꯑꯗꯨ ꯊꯝꯗꯨꯅ ꯎꯃꯪ ꯑꯅꯤꯗꯨꯒꯤ ꯑꯇꯥꯡꯕ ꯃꯅꯤ ꯑꯃ ꯑꯣꯏꯍꯜꯂꯝꯃꯤ꯫ ꯃꯇꯝ ꯈꯨꯗꯤꯡ ꯃꯈꯣꯏ ꯑꯅꯤꯅ ꯃꯅꯤ ꯑꯁꯤ ꯁꯦꯟꯅꯖꯔꯝꯃꯤ꯫ ꯑꯋꯥ ꯄꯣꯊꯥꯕ ꯐꯥꯎꯕ ꯐꯖꯔꯕ ꯃꯅꯤ ꯑꯗꯨꯒꯤ ꯃꯁꯦꯛ ꯃꯉꯥꯜ ꯑꯗꯨ ꯌꯦꯡꯗꯨꯅ ꯂꯦꯜꯂꯝꯃꯤ꯫ ꯂꯣꯏꯅꯅ ꯌꯥꯏ ꯆꯦꯜꯂꯕ ꯃꯅꯤ ꯑꯗꯨꯒꯤ ꯃꯇꯦꯡꯗꯒꯤ ꯎꯃꯪ ꯑꯁꯤ ꯑꯅꯧꯕ ꯍꯅꯧ ꯀꯌꯥ ꯆꯣꯡꯂꯛꯇꯨꯅ ꯍꯩꯔꯥꯡ ꯂꯩꯔꯥꯡꯇꯅ ꯊꯟꯕ ꯁꯪꯁꯥꯔ ꯑꯃ ꯑꯣꯟꯈ꯭ꯔꯦ꯫ ꯈꯨꯟꯖꯥꯎ ꯂꯩꯆꯥꯎꯕ ꯍꯥꯏꯕꯗꯨꯃꯛ ꯑꯣꯏꯈ꯭ꯔꯦ꯫ ꯑꯗꯨꯕꯨ ꯑꯉꯛꯄꯅꯤ, ꯑꯗꯨꯛ ꯅꯤꯡꯊꯤꯖꯅ ꯂꯩꯔꯤꯕ ꯂꯩꯕꯥꯛ ꯑꯗꯨ ꯈꯪꯍꯧꯗꯅ ꯑꯋꯥꯕ ꯅꯪꯂꯔꯦ꯫ ꯅꯣꯡꯃ ꯁꯔꯒꯒꯤ ꯂꯥꯏꯔꯦꯝꯕꯤꯅ ꯁꯔꯒꯗꯒꯤ ꯌꯦꯡꯊꯔꯛꯄꯗ ꯑꯔꯪꯕ ꯃꯉꯥꯜ ꯑꯃ ꯎꯔꯤꯕ ꯑꯗꯨꯗ ꯑꯉꯛꯄ ꯐꯥꯎꯔꯝꯃꯤ꯫ ꯃꯍꯥꯛꯀꯤ ꯃꯅꯥꯏ ꯃꯁꯜ ꯀꯌꯥ ꯀꯧꯗꯨꯅ ꯃꯐꯝ ꯑꯗꯨꯗ ꯀꯔꯤꯅꯣ ꯌꯦꯡꯂꯨꯁꯤ ꯍꯥꯏꯗꯨꯅ ꯄꯥꯏꯊꯔꯛꯂꯝꯃꯤ꯫ ꯃꯐꯝꯗꯨ ꯌꯧꯕꯗꯗꯤ ꯐꯖꯔꯕ ꯃꯅꯤ ꯑꯃꯈꯛ ꯃꯁꯦꯛ ꯃꯉꯥꯜ ꯂꯩꯅ ꯎꯊꯛꯇ ꯂꯩꯔꯝꯕ ꯑꯗꯨꯗ ꯑꯉꯛꯄ ꯐꯥꯎꯔꯝꯃꯤ꯫ ꯃꯅꯥꯏ ꯃꯁꯜꯁꯤꯡ ꯑꯗꯨꯅ ꯃꯅꯤ ꯑꯗꯨ ꯂꯧꯊꯗꯨꯅ ꯂꯥꯏꯔꯦꯝꯕꯤ ꯑꯗꯨꯗ ꯄꯤꯔꯝꯃꯤ꯫ ꯑꯗꯨꯒ ꯁꯔꯒ ꯇꯝꯅ ꯑꯗꯨꯃꯛ ꯄꯥꯏꯈꯠꯈ꯭ꯔꯦ꯫ ꯑꯃꯔꯣꯝꯗ ꯆꯤꯡꯂꯥꯏ ꯑꯃꯗꯤ ꯁꯒꯣꯜ ꯑꯄꯥꯏꯕꯤꯅ ꯂꯥꯛꯄ ꯃꯇꯝꯗꯗꯤ ꯃꯈꯣꯏꯒꯤ ꯃꯅꯤ ꯑꯗꯨ ꯂꯩꯔꯝꯗꯕ ꯑꯗꯨꯗ ꯑꯉꯛꯄ ꯐꯥꯎꯔꯝꯃꯤ꯫ ꯃꯊ꯭ꯋꯥꯏ ꯋꯥꯖꯔꯕ, ꯃꯕꯨꯛꯅꯤꯡ ꯅꯨꯡꯉꯥꯏꯖꯗ꯭ꯔꯕ ꯃꯈꯣꯏ ꯑꯅꯤꯗꯨ ꯀꯅꯥꯅ ꯃꯐꯝ ꯑꯁꯤꯗ ꯂꯥꯛꯇꯨꯅ ꯍꯨꯔꯥꯟꯈꯤꯕꯅꯣ ꯈꯟꯕꯗ ꯑꯋꯥꯕ ꯑꯣꯏꯔꯝꯃꯤ꯫ ꯃꯅꯤ ꯑꯗꯨꯇꯕꯨ ꯐꯪꯂꯕꯗꯤ ꯈꯟꯗꯨꯅ ꯃꯈꯣꯏ ꯑꯅꯤ ꯃꯐꯝ ꯑꯌꯥꯝꯕ ꯀꯣꯏꯅ ꯆꯠꯇꯨꯅ ꯊꯤꯕ ꯍꯧꯔꯛꯂꯝꯃꯤ꯫ ꯁꯔꯒꯗꯅ ꯀꯝꯗꯧꯔꯤ? ꯂꯥꯏꯔꯦꯝꯕꯤ ꯑꯗꯨꯅ ꯃꯅꯤ ꯑꯗꯨ ꯃꯍꯥꯛꯀꯤ ꯑꯔꯣꯟꯕ ꯀꯥ ꯑꯃꯗ ꯌꯥꯝꯅ ꯆꯦꯛꯁꯤꯟꯅ ꯊꯝꯈ꯭ꯔꯦ꯫ ꯃꯇꯥꯡ ꯆꯥꯕꯗ ꯃꯍꯥꯛꯀꯤ ꯂꯥꯌꯥꯝꯁꯤꯡ ꯑꯗꯨꯗ ꯃꯗꯨ ꯎꯠꯇꯨꯅ ꯈꯪꯍꯜꯂꯒꯦ ꯍꯥꯏꯅ ꯉꯥꯏꯔꯝꯃꯤ꯫ ꯂꯥꯏꯕꯛ ꯐꯕꯗꯒꯤ ꯃꯍꯥꯛꯀꯤ ꯃꯄꯣꯛ ꯊꯥꯁꯨ ꯑꯣꯏꯔꯛꯂꯕꯗ ꯂꯥꯏꯔꯦꯝꯕꯤ ꯑꯗꯨ ꯂꯥꯌꯥꯝꯁꯤꯡ ꯑꯗꯨꯕꯨ ꯃꯍꯥꯛꯀꯤ ꯀꯣꯅꯨꯡꯗ ꯀꯥꯔꯛꯅꯅꯕ ꯈꯪꯍꯜꯂꯝꯃꯤ꯫ ꯃꯇꯧ ꯑꯁꯨꯝꯅ ꯂꯥꯌꯥꯝꯁꯤꯡ ꯑꯗꯨꯁꯨ ꯂꯥꯏꯔꯦꯝꯕꯤꯒꯤ ꯀꯣꯅꯨꯡꯗ ꯂꯥꯛꯂꯕꯗ ꯂꯥꯏꯔꯦꯝꯕꯤ ꯑꯗꯨꯅ ꯃꯍꯥꯛꯀꯤ ꯃꯅꯤ ꯑꯗꯨ ꯄꯨꯊꯣꯛꯇꯨꯅ ꯎꯠꯂꯝꯃꯤ꯫ ꯃꯅꯤ ꯑꯗꯨꯒꯤ ꯃꯁꯦꯛ ꯃꯉꯥꯜ ꯑꯗꯨꯅ ꯁꯔꯒꯒꯤ ꯃꯐꯝ ꯁꯤꯟꯕ ꯊꯨꯡꯅ ꯄꯨꯡꯂꯪ ꯂꯪꯕ ꯃꯈꯩ ꯉꯥꯜꯂꯝꯃꯤ꯫ ꯃꯗꯨꯗ ꯇꯤꯜꯂꯤꯕ ꯂꯥꯌꯥꯝ ꯈꯨꯗꯤꯡꯃꯛ ꯂꯥꯏꯔꯦꯝꯕꯤ ꯑꯗꯨꯕꯨ ꯊꯥꯒꯠꯄ ꯐꯣꯡꯗꯣꯛꯂꯝꯃꯤ꯫ ꯑꯁꯣꯝꯗꯁꯨ ꯆꯤꯡꯂꯥꯏ ꯑꯃꯗꯤ ꯁꯒꯣꯜ ꯑꯄꯥꯏꯕꯤ ꯑꯗꯨꯅ ꯀꯣꯏꯅ ꯑꯁꯨꯝ ꯊꯤꯔꯛꯄ ꯃꯇꯝꯗ ꯑꯇꯤꯌꯥꯗ ꯌꯥꯝꯅ ꯂꯪꯕ ꯃꯉꯥꯜ ꯑꯃꯈꯛ ꯎꯔꯛꯄꯗꯒꯤ ꯑꯁꯨꯝꯅ ꯋꯥꯔꯤ ꯁꯥꯟꯅꯔꯝꯃꯤ꯫ ꯆꯤꯡꯂꯥꯏꯅ ꯍꯥꯏꯔꯝꯃꯤ, "ꯏ, ꯃꯔꯨꯞ, ꯑꯇꯤꯌꯥꯗ ꯀꯣꯔꯧꯗꯒꯤ ꯍꯦꯟꯅ ꯃꯉꯥꯜ ꯂꯩꯅ ꯊꯣꯛꯂꯤꯕ ꯑꯁꯤꯕꯨ ꯑꯩꯈꯣꯏꯒꯤ ꯃꯅꯤꯗꯨ ꯅꯠꯇꯕ꯭ꯔꯥꯅꯦ?" ꯁꯒꯣꯜ ꯑꯄꯥꯏꯕꯤꯅ ꯈꯨꯝꯃꯤ, "ꯃꯥꯅꯤ ꯃꯔꯨꯞ, ꯃꯁꯤ ꯁꯣꯏꯗꯅ ꯑꯣꯏꯒꯅꯤ꯫ ꯃꯁꯤꯇꯅꯤ ꯑꯩꯈꯣꯏꯅ ꯅꯨꯃꯤꯠ ꯀꯌꯥꯅꯤ ꯆꯪꯅ ꯊꯤꯔꯛꯂꯤꯕꯁꯦ? ꯂꯥꯎ, ꯄꯟꯊꯔꯒꯨꯝꯁꯤ꯫ ꯑꯩꯈꯣꯏ ꯃꯅꯤꯁꯤ ꯂꯧꯔꯨꯔꯁꯤ꯫" ꯑꯁꯨꯝꯅ ꯍꯥꯏꯗꯨꯅ ꯄꯥꯛꯂꯕ ꯃꯁꯥꯁꯤꯡ ꯑꯗꯨ ꯇꯤꯡꯊꯣꯔꯛꯇꯨꯅ ꯅꯨꯡꯁꯤꯠꯀꯤ ꯃꯃꯥꯡ ꯊꯥꯅ ꯁꯔꯒ ꯇꯝꯅ ꯄꯥꯏꯈꯠꯂꯛꯂꯝꯃꯤ꯫ ꯁꯔꯒ ꯌꯧꯕꯗꯗꯤ ꯇꯤꯜꯂꯝꯂꯤꯕ ꯂꯥꯌꯥꯝꯁꯤꯡ ꯑꯗꯨ ꯃꯈꯣꯏ ꯑꯅꯤꯕꯨ ꯎꯕꯗ ꯇꯤꯡꯉꯛ ꯇꯤꯡꯉꯛ ꯌꯦꯡꯅꯔꯛꯂꯝꯃꯤ꯫ ꯃꯈꯣꯏ ꯑꯅꯤꯗꯨꯗꯤ ꯂꯥꯏꯔꯦꯝꯕꯤꯅ ꯄꯥꯏꯗꯨꯅ ꯂꯩꯔꯤꯕ ꯃꯅꯤ ꯑꯗꯨꯗ ꯃꯃꯤꯠ ꯀꯨꯞꯇꯕ ꯃꯈꯩ ꯌꯦꯡꯗꯨꯅ ꯆꯪꯁꯤꯜꯂꯦ꯫ ꯑꯗꯨꯒ ꯆꯤꯡꯂꯥꯏꯅ ꯑꯃꯨꯛ ꯑꯁꯨꯝꯅ ꯍꯥꯏꯔꯛꯈꯤ, "ꯅꯍꯥꯛꯅ ꯄꯥꯏꯔꯤꯕ ꯃꯅꯤꯗꯨ ꯑꯩꯈꯣꯏꯒꯤꯅꯤ꯫ ꯃꯇꯝ ꯀꯌꯥꯗꯒꯤ ꯃꯥꯡꯈ꯭ꯔꯦ ꯍꯥꯏꯗꯨꯅ ꯊꯤꯔꯛꯂꯤꯕꯅꯤ꯫" ꯂꯥꯏꯔꯦꯝꯕꯤꯅ ꯈꯨꯝꯃꯤ, "ꯅꯈꯣꯏ ꯀꯅꯥꯅꯣ? ꯃꯐꯝ ꯑꯁꯤꯗ ꯅꯈꯣꯏꯅ ꯑꯗꯨꯃꯥꯏꯅ ꯑꯩꯉꯣꯟꯗ ꯍꯦꯛꯇꯃꯛ ꯍꯥꯏꯕ ꯌꯥꯕ꯭ꯔꯥ? ꯑꯩꯁꯤ ꯀꯅꯥ ꯑꯣꯏꯅ ꯎꯏ? ꯑꯩꯅꯤ ꯁꯔꯒꯒꯤ ꯂꯥꯏꯔꯦꯝꯕꯤ ꯍꯥꯏꯔꯤꯕꯗꯣ, ꯂꯥꯌꯥꯝꯁꯤꯡꯒꯤ ꯃꯍꯥꯔꯥꯅꯤ꯫ ꯖꯒꯠ ꯁꯪꯁꯥꯔ ꯑꯁꯦ ꯑꯩꯒꯤ ꯉꯥꯛꯇꯅꯤ꯫" ꯁꯒꯣꯜ ꯑꯄꯥꯏꯕꯤꯅ ꯈꯨꯝꯃꯤ, "ꯅꯠꯇꯦ, ꯅꯠꯇꯦ, ꯃꯅꯤꯗꯨ ꯑꯩꯈꯣꯏ ꯑꯅꯤꯅ ꯌꯥꯝꯅ ꯋꯥꯅ ꯁꯦꯝꯖ ꯁꯥꯖꯗꯨꯅ ꯊꯝꯖꯔꯛꯈꯤꯕꯅꯤ꯫ ꯃꯗꯨ ꯁꯪꯁꯥꯔ ꯑꯁꯤꯒꯤ ꯃꯐꯝ ꯀꯩꯗꯁꯨ ꯐꯪꯂꯣꯏ, ꯁꯔꯒꯗꯁꯨ ꯐꯪꯂꯣꯏ, ꯄꯇꯥꯜꯗꯁꯨ ꯐꯪꯂꯣꯏ, ꯑꯗꯨꯒ ꯃꯥꯂꯦꯝ ꯂꯩꯃꯥꯏꯗꯁꯨ ꯐꯪꯂꯣꯏ꯫" ꯂꯥꯏꯔꯦꯝꯕꯤꯅ ꯍꯥꯏꯔꯝꯃꯤ, "ꯑꯗꯨꯝꯅ ꯁꯦꯝꯖꯤꯟ ꯁꯥꯖꯤꯟꯕ ꯋꯥ ꯀꯌꯥ ꯍꯥꯏꯗꯨꯅ ꯑꯩꯒꯤ ꯂꯦꯝꯂꯕ ꯊꯧꯔꯝ ꯑꯁꯤꯕꯨ ꯃꯥꯡꯍꯟꯒꯦ ꯈꯟꯒꯅꯨ꯫ ꯆꯠꯈ꯭ꯔꯣ, ꯆꯠꯂꯨ꯫ ꯃꯐꯝ ꯑꯁꯤꯗ ꯅꯈꯣꯏꯅ ꯂꯥꯛꯇꯨꯅ ꯑꯌꯦꯠꯄ ꯄꯤꯔꯅꯨ꯫" ꯆꯤꯡꯂꯥꯏꯅ ꯍꯥꯏꯔꯝꯃꯤ, "ꯑꯩꯈꯣꯏꯗꯤ ꯑꯩꯈꯣꯏꯒꯤ ꯏꯔꯜꯗꯨꯕꯨ ꯂꯧꯒꯦ ꯍꯥꯏꯅ ꯂꯥꯛꯄꯅꯤ꯫ ꯃꯗꯨ ꯂꯧꯗ꯭ꯔꯤꯕ ꯃꯈꯩ ꯑꯩꯈꯣꯏ ꯃꯐꯝꯁꯤꯗꯒꯤ ꯍꯜꯂꯔꯣꯏ꯫" "ꯑꯣ, ꯑꯩꯅ ꯄꯤꯔꯣꯏ ꯍꯥꯏꯔꯒꯗꯤ ꯀꯝꯗꯧꯕ?" "ꯄꯤꯔꯣꯏ ꯍꯥꯏꯔꯕꯗꯤ ꯃꯗꯨꯅ ꯑꯩꯈꯣꯏꯕꯨ ꯁꯥꯎꯍꯟꯕ ꯑꯣꯏꯅ ꯊꯣꯛꯀꯅꯤ꯫ ꯑꯩꯈꯣꯏꯅ ꯁꯥꯎꯔꯛꯂꯕꯗꯤ ꯅꯍꯥꯛꯁꯨ ꯑꯋꯥꯐꯝꯗ ꯇꯥꯒꯅꯤ꯫" "ꯏꯁ, ꯏꯁ, ꯑꯗꯨꯝ ꯍꯥꯏꯅ ꯍꯦꯛ ꯍꯥꯏꯔꯕ? ꯐꯔꯦ, ꯐꯔꯦ, ꯑꯗꯨꯗꯤ ꯅꯈꯣꯏꯅ ꯉꯝꯂꯒꯅ ꯃꯅꯤꯁꯤ ꯂꯧꯔꯣ, ꯑꯩꯅ ꯉꯝꯂꯒꯅ ꯅꯈꯣꯏ ꯑꯅꯤꯒꯤ ꯅꯊ꯭ꯋꯥꯏꯗꯨ ꯁꯠꯂꯒꯦ꯫" ꯃꯇꯧ ꯑꯁꯨꯝꯅ ꯃꯐꯝ ꯑꯗꯨ ꯂꯥꯟꯐꯝ ꯑꯃꯒꯨꯝ ꯂꯥꯏꯔꯦꯝꯕꯤ ꯑꯗꯨ ꯁꯒꯣꯜ ꯑꯄꯥꯏꯕꯤ ꯑꯃꯗꯤ ꯆꯤꯡꯂꯥꯏ ꯑꯅꯤꯗꯨꯕꯨ ꯍꯥꯠꯅꯕꯒꯤꯗꯃꯛ ꯑꯀꯤꯕ ꯐꯪꯂꯕ ꯁꯛꯇꯤ ꯀꯌꯥ ꯃꯈꯨꯠ ꯑꯅꯤꯗꯨꯗꯒꯤ ꯀꯥꯞꯊꯣꯔꯛꯂꯝꯃꯤ꯫ ꯆꯤꯡꯂꯥꯏ ꯑꯃꯁꯨꯡ ꯁꯒꯣꯜ ꯑꯄꯥꯏꯕꯤ ꯑꯗꯨꯁꯨ ꯄꯥꯛ ꯆꯥꯎꯔꯕ ꯃꯁꯥꯁꯤꯡ ꯑꯗꯨ ꯈꯟꯗꯨꯅ ꯃꯩꯕꯨꯜꯒꯨꯝꯂꯕ ꯂꯥꯏꯔꯦꯝꯕꯤꯒꯤ ꯁꯛꯇꯤ ꯑꯗꯨ ꯉꯥꯛꯊꯣꯛꯂꯝꯃꯤ꯫ ꯑꯗꯨꯒ ꯆꯤꯡꯂꯥꯏ ꯑꯗꯨꯒꯤ ꯃꯌꯥ ꯑꯗꯨꯗꯒꯤ ꯑꯃꯨꯛꯁꯨ ꯃꯩꯕꯨꯜ ꯂꯥꯏꯔꯦꯝꯕꯤ ꯑꯗꯨꯗ ꯀꯥꯝꯁꯤꯜꯂꯝꯃꯤ꯫ ꯃꯇꯧ ꯑꯁꯨꯝꯅ ꯌꯥꯝꯅ ꯁꯥꯊꯤꯕ ꯃꯑꯣꯡꯗ ꯃꯥꯒꯤ ꯃꯥꯒꯤ ꯑꯉꯝ ꯑꯉꯝꯕ ꯁꯛꯇꯤ ꯁꯤꯖꯤꯟꯅꯗꯨꯅ ꯈꯠꯅꯔꯛꯄ ꯃꯇꯝ ꯑꯁꯤꯗ, ꯁꯥꯎꯅꯔꯤꯉꯩ, ꯈꯠꯅꯔꯤꯉꯩ ꯊꯧꯁꯥꯔꯨꯗ꯭ꯔꯕ ꯃꯅꯤ ꯑꯗꯨ ꯃꯈꯥꯗ ꯑꯣꯟꯊꯈ꯭ꯔꯦ꯫ ꯁꯔꯒꯒꯤ ꯑꯔꯣꯏꯕ ꯆꯤꯗꯥꯏꯗ ꯑꯣꯟꯊꯈꯤꯗꯨꯅ ꯍꯧꯖꯤꯛꯇꯤ ꯑꯍꯥꯡꯕ ꯃꯥꯂꯪꯗ ꯄꯥꯏꯊꯈ꯭ꯔꯦ꯫ ꯃꯗꯨ ꯎꯕꯗ ꯆꯤꯡꯂꯥꯏ ꯑꯃꯗꯤ ꯁꯒꯣꯜ ꯑꯄꯥꯏꯕꯤ ꯈꯣꯡꯂꯩ ꯊꯨꯅ ꯄꯥꯏꯊꯔꯛꯂꯝꯃꯤ꯫ ꯑꯗꯨꯕꯨ ꯂꯥꯏꯕꯛ ꯊꯤꯕꯗꯤ ꯃꯅꯤ ꯑꯗꯨ ꯑꯣꯛꯅꯕ ꯀꯌꯥꯔꯛ ꯍꯣꯠꯅꯔꯕꯁꯨ ꯐꯪꯗ꯭ꯔꯦ꯫ ꯑꯀꯟꯕ ꯁꯥꯐꯨ ꯑꯃꯒ ꯂꯣꯏꯅꯅ ꯃꯥꯂꯦꯝ ꯂꯩꯃꯥꯏꯗ ꯇꯥꯁꯤꯟꯈ꯭ꯔꯕ ꯑꯗꯨꯗ ꯂꯩꯀ꯭ꯔꯛ ꯆꯠꯄ ꯃꯈꯩ ꯍꯣꯔꯕ ꯂꯩꯃꯥꯏ ꯑꯗꯨꯗꯒꯤ ꯏꯁꯤꯡ ꯀꯌꯥ ꯀꯥꯞꯊꯣꯔꯛꯇꯨꯅ ꯈꯨꯗꯛꯇ ꯄꯥꯛꯂꯕ ꯏꯄꯥꯛ ꯑꯃ ꯑꯣꯟꯈ꯭ꯔꯦ꯫ ꯃꯗꯨ ꯎꯕꯗ ꯆꯤꯡꯂꯥꯏ ꯑꯃꯗꯤ ꯁꯒꯣꯜ ꯑꯄꯥꯏꯕꯤ ꯃꯈꯣꯏ ꯑꯅꯤꯗꯨꯅ ꯃꯐꯝ ꯑꯗꯨꯗ ꯌꯥꯝꯅ ꯍꯧꯅ ꯍꯧꯅ ꯀꯞꯇꯨꯅ ꯈꯣꯡꯂꯝꯃꯤ꯫ ꯎꯄꯥꯏ ꯂꯩꯇ꯭ꯔꯕꯗ ꯄꯥꯠ ꯑꯗꯨꯒꯤ ꯅꯥꯛ ꯌꯦꯠꯇ ꯀꯞꯇꯨꯅ ꯀꯨꯟꯈꯤꯔꯝꯃꯤ꯫ ꯃꯈꯣꯏ ꯑꯅꯤꯁꯨ ꯈꯨꯗꯛ ꯑꯗꯨꯗ ꯆꯤꯡꯖꯥꯎ ꯑꯃꯃꯝ ꯑꯣꯟꯈꯤꯗꯨꯅ ꯄꯥꯠ ꯑꯗꯨꯕꯨ ꯁꯦꯟꯅꯈꯤ꯫ ꯃꯁꯤꯒꯤ ꯃꯇꯨꯡ ꯆꯍꯤ ꯈꯔ ꯂꯩꯔꯒ ꯄꯥꯠ ꯑꯗꯨꯗ ꯖꯤꯕ ꯀꯌꯥ ꯈꯨꯟꯗꯥꯕ ꯍꯧꯔꯛꯂꯝꯃꯤ꯫ ꯃꯗꯨꯒꯤ ꯃꯔꯛꯇ ꯆꯤꯡꯂꯥꯏ ꯑꯃꯗꯤ ꯁꯒꯣꯜ ꯑꯄꯥꯏꯕꯤ ꯃꯈꯣꯏ ꯑꯅꯤꯁꯨ ꯏꯁꯣꯔꯒꯤ ꯋꯥꯌꯦꯜꯒꯤ ꯃꯇꯨꯡ ꯏꯟꯅ ꯃꯄꯣꯛ ꯑꯃꯃꯝ ꯄꯣꯛꯇꯨꯅ ꯍꯪꯉꯣꯏ ꯑꯃꯗꯤ ꯊꯦꯕ ꯍꯥꯏꯕ ꯖꯤꯕꯁꯤꯡꯗꯨ ꯑꯣꯏꯅ ꯄꯣꯛꯂꯝꯃꯤ꯫ ꯃꯈꯣꯏ ꯑꯅꯤꯅ ꯄꯥꯠ ꯃꯌꯥ ꯑꯗꯨꯗ ꯂꯩꯃꯤꯟꯅꯗꯨꯅ ꯑꯋꯥ ꯅꯨꯡꯉꯥꯏ ꯀꯌꯥ ꯊꯦꯡꯅꯔꯛꯂꯕ ꯃꯇꯨꯡꯗ ꯅꯣꯡꯃꯗꯤ ꯑꯁꯨꯝꯅ ꯋꯥꯔꯤ ꯁꯥꯟꯅꯩ꯫ ꯊꯦꯕꯅ ꯍꯥꯏꯔꯝꯃꯤ, "ꯏꯇꯥꯎ ꯍꯪꯉꯣꯏ, ꯑꯩꯍꯥꯛꯇꯤ ꯑꯩꯒꯤ ꯃꯄꯣꯛ ꯑꯁꯤ ꯑꯇꯣꯞꯄ ꯖꯤꯕ ꯑꯃ ꯑꯣꯏꯅ ꯄꯣꯛꯅꯤꯡꯂꯦꯗ꯫ ꯖꯒꯠ ꯁꯪꯁꯥꯔ ꯑꯁꯤꯗ ꯈ꯭ꯋꯥꯏꯗꯒꯤ ꯍꯦꯟꯅ ꯁꯤꯡꯉꯤ ꯍꯥꯏꯅ ꯂꯧꯅꯔꯤꯕ ꯃꯤꯑꯣꯏꯕ ꯍꯥꯏꯔꯤꯕ ꯖꯤꯕ ꯑꯁꯤꯗꯨꯝ ꯑꯣꯏꯅꯤꯡꯂꯦ꯫ ꯀꯔꯤꯒꯨꯝꯕ ꯇꯥꯏꯕꯪ ꯃꯤꯑꯣꯏꯕ ꯑꯣꯟꯅꯅꯕꯒꯤ ꯄꯥꯝꯕꯩ ꯂꯩꯔꯕꯗꯤ ꯅꯨꯄꯥ ꯑꯃ ꯑꯣꯏꯗꯨꯅ ꯐꯖꯔꯕ ꯅꯨꯄꯤ ꯑꯃ ꯂꯧꯗꯨꯅ ꯅꯨꯡꯉꯥꯏꯅ ꯍꯤꯡꯅꯤꯡꯂꯤ꯫" ꯍꯪꯉꯣꯏꯅ ꯍꯥꯏꯔꯝꯃꯤ, "ꯑꯗꯨꯕꯨ ꯏꯇꯥꯎ, ꯑꯩꯗꯤ ꯑꯇꯣꯞꯄ ꯖꯤꯕ ꯑꯃꯠꯇ ꯑꯣꯟꯕ ꯄꯥꯝꯗ꯭ꯔꯦꯗ꯫ ꯖꯤꯕꯒꯤ ꯖꯤꯕ ꯑꯝꯍꯥ ꯍꯥꯏꯕꯗꯨꯅꯤ꯫ ꯑꯗꯨꯅ ꯑꯩꯗꯤ ꯄꯥꯠ ꯑꯁꯤꯒꯤ ꯑꯀꯣꯏꯕꯗꯒꯤ ꯍꯦꯟꯗꯣꯛꯄ ꯉꯝꯗ꯭ꯔꯤꯕꯁꯦ ꯑꯃꯨꯛꯇꯪꯗꯤ ꯑꯇꯣꯞꯄ ꯄꯥꯠ ꯇꯨꯔꯦꯜꯗ ꯀꯣꯏꯊꯣꯛꯇꯨꯅ ꯅꯨꯡꯉꯥꯏꯊꯣꯛꯄ ꯄꯥꯝꯃꯤ꯫" ꯊꯦꯕꯅ ꯈꯨꯝꯂꯛꯈꯤ, "ꯐꯔꯦ ꯏꯇꯥꯎ, ꯑꯗꯨꯗꯤ ꯑꯩꯈꯣꯏ ꯑꯅꯤ ꯑꯩꯈꯣꯏ ꯑꯩꯈꯣꯏꯒꯤ ꯑꯄꯥꯝꯕꯁꯤ ꯐꯪꯅꯅꯕ ꯃꯇꯝ ꯈꯔꯗꯤ ꯂꯥꯞꯅꯔꯁꯤ꯫ ꯑꯗꯨꯕꯨ ꯆꯍꯤ ꯈꯨꯗꯤꯡꯒꯤ ꯃꯐꯝ ꯑꯁꯤꯗ ꯍꯜꯂꯛꯇꯨꯅ ꯑꯩꯈꯣꯏ ꯑꯅꯤ ꯑꯃꯨꯛ ꯃꯨꯛꯇꯤ ꯊꯦꯡꯅꯁꯤꯀꯣ꯫" ꯑꯁꯨꯝꯅ ꯍꯥꯏꯅꯗꯨꯅ ꯃꯈꯣꯏ ꯑꯅꯤ ꯄꯥꯠ ꯑꯗꯨꯗꯒꯤ ꯇꯥꯝꯂꯕ ꯃꯐꯝꯁꯤꯡꯗ ꯆꯠꯅꯈ꯭ꯔꯦ꯫ ꯊꯦꯕ ꯑꯗꯨꯅ ꯃꯤꯑꯣꯏꯕꯁꯤꯡꯅ ꯈꯨꯟꯗꯥ ꯂꯩꯇꯥꯕ ꯃꯐꯝꯗ ꯆꯠꯈ꯭ꯔꯦ, ꯑꯗꯨꯒ ꯍꯉꯣꯏ ꯑꯗꯨꯗꯤ ꯃꯍꯥꯛꯀꯤ ꯑꯄꯥꯝꯕꯒꯤ ꯃꯇꯨꯡ ꯏꯟꯅ ꯑꯇꯣꯞꯄ ꯃꯐꯝꯒꯤ ꯄꯥꯠ ꯑꯃ ꯊꯤꯕ ꯍꯧꯔꯛꯂꯝꯃꯤ꯫ ꯃꯍꯥꯛꯅ ꯆꯠꯅ ꯆꯠꯅ ꯋꯥꯈꯜꯗ ꯈꯜꯂꯤ, "ꯀꯌꯥꯗꯤ ꯀꯨꯏꯔꯦ ꯑꯩꯅ ꯄꯥꯠ ꯑꯁꯤꯗꯒꯤ ꯍꯦꯟꯗꯣꯛꯇꯅ ꯂꯩꯔꯤꯕ ꯑꯁꯦ꯫ ꯑꯩꯗꯤ ꯃꯁꯤꯒꯤ ꯄꯥꯠꯁꯤ ꯅꯠꯇꯕ ꯑꯇꯣꯞꯄ ꯌꯥꯝꯅ ꯐꯖꯕ ꯄꯥꯠ ꯑꯃ ꯎꯅꯤꯡꯏ꯫" ꯋꯥꯈꯜꯁꯤ ꯈꯟꯅ ꯈꯟꯅ ꯑꯁꯨꯝ ꯂꯥꯛꯄ ꯃꯇꯝꯗ ꯎꯃꯪ ꯃꯌꯥꯏꯃꯛꯇꯗ ꯃꯍꯥꯛ ꯀꯨꯝꯂꯕ ꯍꯉꯣꯏ ꯇꯣꯡꯁꯥꯡ ꯑꯃꯈꯛ ꯊꯦꯡꯅꯔꯝꯃꯤ꯫ ꯃꯗꯨꯗ ꯃꯈꯣꯏ ꯑꯅꯤꯅ ꯃꯇꯧ ꯀꯔꯝꯅ ꯃꯐꯝ ꯑꯁꯤꯗ ꯂꯥꯛꯈꯤꯕꯅꯣ ꯍꯥꯏꯕꯒꯤ ꯃꯇꯥꯡꯗ ꯍꯪꯅꯔꯝꯃꯤ꯫ ꯑꯃꯅ ꯍꯥꯏꯔꯝꯃꯤ, "ꯃꯔꯨꯞ, ꯑꯩꯁꯨ ꯑꯩꯒꯤ ꯐꯖꯔꯕ ꯄꯥꯠ ꯑꯗꯨꯗꯒꯤ ꯍꯦꯟꯗꯣꯛꯇꯅ ꯂꯩꯔꯛꯂꯤꯕ ꯑꯁꯤ ꯊꯥ ꯐꯅ ꯌꯥꯝꯂꯦ꯫ ꯑꯗꯨꯅ ꯑꯇꯣꯞꯄ ꯐꯖꯕ ꯄꯥꯠꯁꯤꯡꯁꯨ ꯎꯅꯤꯡꯗꯨꯅ ꯂꯥꯛꯄꯅꯤ꯫" ꯑꯃꯗꯨꯅ ꯑꯃꯨꯛ ꯈꯨꯝꯃꯤ, "ꯑꯩꯁꯨꯅꯤ ꯃꯔꯨꯞ꯫ ꯑꯩꯒꯤꯁꯨ ꯐꯖꯔꯕ ꯄꯥꯠ ꯑꯃꯈꯛ ꯂꯩꯖꯩ꯫ ꯃꯗꯨ ꯅꯠꯇꯕ ꯑꯇꯣꯞꯄ ꯄꯥꯠ ꯌꯦꯡꯅꯤꯡꯗꯨꯅ ꯊꯣꯔꯛꯂꯤꯕꯅꯤ꯫" ꯑꯁꯨꯝꯅ ꯋꯥꯔꯤ ꯁꯥꯟꯅ ꯁꯥꯟꯅꯗꯨꯅ ꯃꯈꯣꯏ ꯑꯅꯤ ꯂꯥꯛꯃꯤꯟꯅꯔꯝꯃꯤ꯫ ꯃꯇꯝ ꯑꯗꯨꯗ ꯍꯉꯣꯏ ꯑꯃꯗꯨꯅ ꯑꯁꯨꯝꯅ ꯍꯥꯏꯔꯛꯈꯤ, "ꯑꯁ, ꯃꯔꯨꯞ, ꯑꯩꯈꯣꯏꯁꯦ ꯌꯥꯝꯅ ꯆꯥꯎꯕ ꯖꯤꯕ ꯑꯃ ꯑꯣꯏꯔꯝꯂꯕꯗꯤ ꯅꯨꯡꯉꯥꯏꯅꯤꯀꯣ?" "ꯑꯦ, ꯀꯔꯤꯒꯤꯅꯣ ꯑꯗꯨꯗꯤ?" "ꯑꯗꯨ ꯑꯣꯏꯕ ꯇꯥꯔꯕꯗꯤ ꯑꯩꯈꯣꯏꯅ ꯏꯔꯥꯏ ꯂꯥꯏꯅ ꯎꯖꯥꯎ ꯀꯌꯥ ꯀꯥꯗꯨꯅ ꯑꯩꯈꯣꯏꯅ ꯆꯠꯅꯤꯡꯂꯤꯕ, ꯌꯦꯡꯅꯤꯡꯂꯤꯕ ꯃꯐꯝꯁꯤꯡ ꯑꯗꯣ ꯏꯔꯥꯏ ꯂꯥꯏꯅ ꯌꯦꯡꯕ ꯐꯪꯂꯦꯗꯅ꯫ ꯏꯔꯥꯏ ꯂꯥꯏꯅ ꯌꯦꯡꯕ ꯐꯪꯂꯕꯅꯤꯅ ꯃꯐꯝꯗꯨ ꯐꯖꯩ ꯐꯖꯗꯦ ꯅꯠꯇ꯭ꯔꯒꯅ ꯆꯠꯂꯨꯕꯗ ꯀꯥꯟꯅꯒꯗ꯭ꯔꯥ ꯀꯥꯟꯅꯔꯣꯏꯗ꯭ꯔꯥ ꯍꯥꯏꯕꯗꯨ ꯈꯪꯕ ꯉꯝꯂꯦꯗꯅ꯫" ꯃꯍꯥꯛꯀꯤ ꯋꯥꯐꯝ ꯑꯗꯨꯗ ꯍꯉꯣꯏ ꯑꯃꯗꯨꯅ ꯋꯥꯈꯜ ꯑꯃ ꯂꯥꯛꯂꯦ꯫ ꯃꯍꯥꯛꯀꯤ ꯋꯥꯈꯜꯗꯨ ꯑꯁꯨꯝꯅ ꯐꯣꯡꯗꯣꯔꯛꯈꯤ, "ꯃꯔꯨꯞ, ꯑꯗꯨꯗꯤ ꯅꯍꯥꯛꯅ ꯍꯥꯏꯔꯤꯕ ꯑꯗꯨꯒꯨꯝ ꯍꯦꯟꯅ ꯂꯨꯅ ꯈꯟꯖꯤꯜꯂꯨꯗ꯭ꯔꯕꯁꯨ ꯏꯔꯥꯏ ꯂꯥꯏꯅ ꯑꯗꯨꯒꯨꯝꯅ ꯄꯥꯡꯊꯣꯛꯄ ꯌꯥꯅꯤꯗ꯫" "ꯑꯦ, ꯃꯇꯧ ꯀꯔꯝꯅꯅꯣ?" "ꯑꯦ, ꯌꯥꯝꯅ ꯂꯥꯏꯕ ꯋꯥꯅꯤꯗ, ꯃꯔꯨꯞ꯫ ꯑꯩꯈꯣꯏꯅꯤ ꯍꯧꯖꯤꯛꯃꯛ ꯑꯆꯧꯕ ꯆꯤꯡ ꯑꯃꯗ ꯍꯦꯛꯇꯃꯛ ꯀꯥꯁꯤ꯫ ꯑꯗꯨꯒ ꯆꯤꯡꯗꯣꯜ ꯑꯗꯨꯗ ꯂꯦꯞꯇꯨꯅ ꯌꯦꯡꯕꯗ ꯑꯩꯈꯣꯏꯅ ꯆꯠꯅꯤꯡꯂꯤꯕ ꯃꯐꯝꯁꯤꯡꯗꯣ ꯁꯣꯏꯗꯅ ꯎꯒꯅꯤ꯫ ꯑꯗꯨ ꯑꯣꯏꯕ ꯇꯥꯔꯕꯗꯤ ꯑꯩꯈꯣꯏ ꯑꯅꯤꯒꯤ ꯑꯋꯥꯕꯗꯨ ꯀꯣꯛꯂꯦꯗꯅ꯫" ꯃꯍꯥꯛꯀꯤ ꯋꯥꯐꯝ ꯑꯁꯤꯗ ꯌꯥꯅꯔꯗꯨꯅ ꯃꯈꯣꯏ ꯑꯅꯤ ꯆꯤꯡꯖꯥꯎ ꯑꯃꯒꯤ ꯃꯇꯣꯟ ꯇꯝꯅ ꯆꯣꯡꯂ ꯆꯣꯡꯂꯗꯨꯅ ꯂꯥꯛꯄ ꯍꯧꯔꯝꯃꯤ꯫ ꯑꯃꯅ ꯋꯥꯔꯕꯁꯨ ꯑꯃꯅ ꯆꯤꯡꯈꯠꯅꯩ꯫ ꯃꯈꯣꯏꯒꯤ ꯑꯄꯥꯝꯕꯗꯨ ꯐꯪꯂꯒꯅꯤ ꯈꯜꯂꯨꯕ ꯑꯁꯤꯅ ꯍꯦꯟꯅ ꯍꯦꯟꯅ ꯏꯅꯣꯠ ꯍꯥꯞꯂꯗꯨꯅ ꯆꯣꯛꯊꯕ ꯍꯥꯏꯕꯗꯨ ꯀꯥꯎꯊꯣꯛꯄ ꯃꯈꯩ ꯆꯤꯡꯗꯨ ꯑꯁꯨꯝ ꯀꯥꯔꯛꯄ ꯃꯇꯝꯗ ꯃꯇꯣꯟ ꯌꯧꯔꯛꯂꯝꯃꯤ꯫ ꯃꯇꯣꯟ ꯌꯧꯔꯕꯗ ꯂꯦꯞꯈꯠꯇ꯭ꯔꯕꯗꯤ ꯎꯔꯣꯏꯗꯕ ꯃꯑꯣꯡ ꯑꯣꯏꯕꯅ ꯃꯈꯣꯏ ꯑꯅꯤꯃꯛ ꯄꯨꯟꯅ ꯂꯦꯞꯈꯠꯃꯤꯟꯅꯩ꯫ ꯑꯃꯅ ꯑꯃꯒꯤ ꯃꯃꯥꯡ ꯊꯪꯕ ꯃꯈꯣꯡꯁꯤꯡ ꯑꯗꯨꯅ ꯂꯦꯡꯖꯨꯝꯗ ꯊꯝꯅꯗꯨꯅ ꯂꯦꯞꯄꯒ ꯌꯦꯡꯂꯝꯃꯤ꯫ ꯑꯗꯨꯕꯨ ꯂꯥꯏꯕꯛ ꯊꯤꯕꯗꯤ ꯃꯈꯣꯏ ꯃꯈꯣꯏꯒꯤ ꯃꯇꯨꯡ ꯑꯗꯨꯗꯤ ꯃꯈꯣꯏꯅ ꯌꯦꯡꯅꯤꯡꯂꯤꯕ, ꯆꯠꯅꯤꯡꯂꯤꯕ ꯃꯥꯏꯀꯩꯔꯣꯝꯗ ꯑꯣꯏꯅ ꯑꯣꯟꯁꯤꯟꯈ꯭ꯔꯦ꯫ ꯑꯗꯨꯒ ꯃꯃꯤꯠꯁꯤꯡ ꯑꯗꯨꯅ ꯃꯈꯣꯏ ꯃꯈꯣꯏꯒꯤ ꯍꯥꯟꯅꯒꯤ ꯂꯩꯐꯝ ꯄꯥꯠ ꯑꯗꯨꯗ ꯑꯣꯏꯅ ꯎꯔꯝꯃꯤ꯫ ꯑꯁꯨꯝꯅ ꯎꯔꯕ ꯑꯁꯤꯗ ꯍꯪꯉꯣꯏ ꯑꯃꯅ ꯍꯥꯏꯔꯛꯂꯝꯃꯤ, "ꯃꯔꯨꯞ, ꯅꯈꯣꯏꯒꯤ ꯂꯝꯗꯝ ꯄꯥꯠ ꯑꯁꯤꯗꯤ ꯑꯩꯈꯣꯏꯒꯤ ꯂꯝꯗꯝꯒꯤ ꯄꯥꯠ ꯑꯗꯨꯒ ꯆꯞ ꯃꯥꯟꯅꯩꯅ꯫ ꯌꯥꯝꯅꯁꯨ ꯐꯖꯩ꯫ ꯌꯦꯡꯕꯒꯤ ꯄꯦꯟꯕꯁꯨ ꯅꯥꯏꯗ꯭ꯔꯦ꯫" ꯑꯃꯅ ꯑꯃꯨꯛ ꯍꯥꯏꯔꯛꯂꯝꯃꯤ, "ꯍꯣꯏꯅꯦ ꯃꯔꯨꯞ, ꯅꯈꯣꯏꯒꯤ ꯄꯥꯠ ꯑꯁꯤꯁꯨ ꯑꯩꯈꯣꯏꯒꯤ ꯄꯥꯠꯀꯨꯝꯅ ꯐꯖꯩ꯫ ꯑꯗꯨꯅ ꯆꯠꯂꯨꯗ꯭ꯔꯕꯁꯨ ꯆꯞ ꯃꯥꯟꯅꯔꯦꯗ꯫" ꯃꯇꯧ ꯑꯁꯨꯝꯅ ꯃꯐꯝ ꯑꯗꯨꯗꯒꯤ ꯃꯈꯣꯏ ꯑꯅꯤ ꯀꯥꯏꯅ ꯕꯤꯗꯥꯏ ꯄꯤꯅꯔꯗꯨꯅ ꯃꯈꯣꯏ ꯃꯈꯣꯏꯒꯤ ꯍꯥꯟꯅꯒꯤ ꯄꯥꯠ ꯑꯗꯨꯗ ꯍꯟꯅꯈ꯭ꯔꯦ꯫ ꯊꯦꯕꯒꯤ ꯃꯔꯨꯞ ꯍꯪꯉꯣꯏ ꯑꯗꯨꯗꯤ ꯑꯋꯥꯕ ꯋꯥꯈꯜ ꯂꯩꯇꯅ ꯅꯨꯡꯉꯥꯏꯅ ꯃꯌꯨꯝꯗ ꯍꯜꯂꯛꯂꯝꯃꯤ꯫ ꯃꯍꯥꯛꯀꯤ ꯃꯌꯨꯝ ꯄꯥꯠ ꯑꯁꯤꯕꯨ ꯍꯦꯟꯕ ꯂꯩꯔꯝꯗ꯭ꯔꯦ ꯈꯜꯂꯨꯕꯗ ꯃꯌꯨꯝ ꯑꯗꯨꯗ ꯌꯥꯝꯅ ꯊꯨꯅ ꯑꯃꯨꯛ ꯌꯧꯅꯤꯡꯅ ꯍꯜꯂꯛꯈꯤ꯫ ꯃꯔꯝꯗꯝ ꯌꯧꯔꯕ ꯃꯇꯝꯗ ꯍꯪꯉꯣꯏ ꯑꯗꯨ ꯄꯥꯠ ꯑꯗꯨꯗ ꯀꯨꯝꯊꯗꯨꯅ ꯋꯥꯈꯜ ꯅꯨꯡꯉꯥꯏꯅ ꯂꯩꯈꯤꯔꯝꯃꯤ꯫ ꯑꯃꯔꯣꯝꯗꯅ ꯊꯦꯕ ꯑꯗꯨꯗꯤ ꯑꯁꯨꯝ ꯂꯥꯛꯄ ꯃꯇꯝꯗ ꯃꯤ ꯇꯥꯕ ꯈꯨꯜ ꯑꯃꯗ ꯌꯧꯔꯝꯃꯤ꯫ ꯃꯐꯝ ꯑꯗꯨꯗ ꯃꯇꯧ ꯀꯔꯝꯅ ꯃꯍꯥꯛ ꯍꯤꯡꯒꯅꯤ ꯍꯥꯏꯅ ꯈꯜꯂꯛꯄ ꯃꯇꯝꯗ ꯃꯅꯥꯛ ꯑꯗꯨꯋꯥꯏꯗ ꯍꯥꯟꯅ ꯂꯩꯔꯝꯕ ꯀꯧꯖꯦꯡ ꯍꯥꯔꯧ ꯈꯔꯒ ꯇꯤꯟꯅꯔꯝꯃꯤ꯫ ꯑꯗꯨꯗꯒꯤ ꯂꯤꯟ, ꯎꯆꯤ, ꯂꯝꯍꯨꯏ, ꯁꯖꯤ ꯀꯌꯥ ꯑꯁꯨꯝ ꯑꯁꯨꯝ ꯇꯤꯟꯅꯔꯛꯇꯨꯅ ꯈꯨꯟ ꯑꯗꯨꯒꯤ ꯆꯤꯗꯥꯏꯗ ꯂꯩꯔꯤꯕ ꯎꯃꯪ ꯑꯗꯨꯗ ꯂꯩꯔꯤꯕ ꯁꯥ ꯉꯥꯁꯤꯡ ꯑꯗꯨ ꯃꯍꯥꯛꯀꯤ ꯃꯔꯨꯞ ꯃꯄꯥꯡ ꯉꯥꯛꯇꯃꯛ ꯉꯥꯏꯈ꯭ꯔꯦ꯫ ꯃꯈꯣꯏ ꯃꯌꯥꯝꯗꯨ ꯇꯤꯟꯅꯅꯕ ꯍꯣꯠꯅꯕꯗ ꯊꯦꯕ ꯑꯗꯨꯅ ꯃꯤꯒꯤ ꯌꯨꯝꯗ ꯂꯣꯟꯅ ꯂꯣꯟꯅ ꯆꯪꯗꯨꯅ ꯑꯁꯪ ꯑꯃꯥꯟ, ꯑꯆꯥ ꯑꯊꯛ ꯀꯌꯥ ꯍꯨꯔꯥꯟꯗꯨꯅ ꯄꯨꯊꯣꯔꯛꯂꯝꯃꯤ꯫ ꯑꯗꯨꯒ ꯁꯥꯁꯤꯡ ꯑꯗꯨꯗ ꯄꯤꯔꯝꯃꯤ꯫ ꯃꯇꯧ ꯑꯁꯨꯝꯅ ꯂꯩꯔꯛꯄ ꯑꯁꯤꯗ ꯊꯥ ꯀꯌꯥ ꯍꯧꯈ꯭ꯔꯦ꯫ ꯅꯣꯡꯃꯗꯤ ꯃꯍꯥꯛꯅ ꯇꯣꯏꯅ ꯍꯨꯔꯥꯟꯕ ꯆꯪꯂꯨꯕ ꯌꯨꯝ ꯑꯃꯒꯤ ꯏꯃꯨꯡꯗ ꯌꯨꯝꯕꯨ ꯅꯨꯄꯤ ꯑꯗꯨꯅ ꯁꯥꯎꯔꯗꯨꯅ ꯃꯆꯥꯅꯨꯄꯤ ꯑꯗꯨꯗ ꯆꯩꯕ ꯇꯥꯔꯝꯃꯤ꯫ "ꯏꯕꯦꯝꯃ, ꯅꯪꯕꯨ ꯑꯩꯅ ꯆꯠꯊꯣꯛꯈ꯭ꯔꯤꯉꯩꯗ ꯏꯟꯁꯥꯡ ꯅꯥꯄꯤ ꯊꯥꯔꯤꯕ ꯀꯌꯥꯁꯦ ꯌꯦꯡꯁꯤꯜꯂꯨ ꯍꯥꯏꯕ ꯅꯠꯇ꯭ꯔꯣ? ꯑꯉꯥꯡ ꯃꯆꯥ ꯑꯃꯒꯨꯝ ꯂꯥꯏ ꯐꯗꯤꯕꯤ ꯁꯥꯟꯅꯗꯨꯅ ꯑꯗꯨꯝ ꯂꯩꯊꯣꯛꯂꯤꯕ ꯀꯔꯤꯒꯤꯅꯣ? ꯅꯍꯥꯛꯁꯤꯕꯨ ꯀꯔꯝꯅ ꯉꯥꯡꯅꯔꯁꯤꯒꯦ?" ꯃꯁꯤ ꯇꯥꯔꯨꯕꯗ ꯊꯦꯕꯗꯨ ꯂꯣꯟꯅ ꯊꯣꯡꯅꯥꯎꯗ ꯆꯣꯡꯈꯠꯂꯝꯃꯤ꯫ ꯏꯃꯨꯡ ꯑꯗꯨꯗ ꯌꯦꯡꯂꯨꯏ꯫ ꯃꯗꯨꯗ ꯃꯃꯥꯇꯣꯟꯅ ꯃꯆꯥꯅꯨꯄꯤ ꯑꯗꯨꯗ ꯉꯥꯡꯂꯤꯕꯗꯨ ꯎꯔꯦ꯫ ꯑꯍꯥꯟꯕ ꯎꯕꯃꯛꯇꯗ ꯊꯦꯕꯅ ꯇꯥꯏꯕꯪ ꯃꯤꯑꯣꯏꯕ ꯅꯨꯄꯤ ꯑꯁꯤꯕꯨ ꯃꯍꯥꯛꯀꯤ ꯅꯨꯄꯤ ꯑꯣꯏꯅꯤꯡꯂꯝꯃꯤ꯫ ꯑꯗꯨꯕꯨ ꯃꯗꯨ ꯍꯦꯛꯇꯃꯛ ꯄꯥꯡꯊꯣꯛꯄ ꯌꯥꯔꯣꯏ ꯈꯜꯂꯗꯨꯅ ꯊꯣꯡꯅꯥꯎꯗꯒꯤ ꯀꯨꯝꯊꯔꯛꯂꯒ ꯈꯥꯃꯦꯟ, ꯀꯣꯕꯤ ꯈꯔ ꯃꯌꯥꯅ ꯆꯤꯛꯇꯨꯅ ꯍꯜꯂꯛꯂꯝꯃꯤ꯫ ꯃꯍꯥꯛꯅ ꯍꯜꯂꯛꯄ ꯃꯇꯝꯗ ꯃꯍꯥꯛꯀꯤ ꯑꯅꯧꯕ ꯃꯔꯨꯞ ꯂꯝꯍꯨꯏ ꯑꯗꯨꯗ ꯑꯁꯨꯝꯅ ꯍꯥꯏꯔꯝꯃꯤ, "ꯃꯔꯨꯞ ꯂꯝꯍꯨꯏ, ꯑꯩꯅ ꯍꯦꯛ ꯍꯦꯛ ꯆꯪꯂꯨꯕ ꯏꯃꯨꯡꯗꯨꯒꯤ ꯃꯆꯥꯅꯨꯄꯤꯗꯨ ꯑꯩꯒꯤ ꯅꯨꯄꯤ ꯑꯣꯏꯅꯤꯡꯏ꯫ ꯃꯇꯧ ꯀꯔꯝꯅ ꯑꯣꯏꯒꯅꯤ?" ꯂꯝꯍꯨꯏꯅ ꯍꯥꯏꯔꯛꯈꯤ, "ꯑꯦ, ꯃꯔꯨꯞ, ꯅꯍꯥꯛꯇꯤ ꯊꯦꯕꯅꯤ, ꯑꯗꯨꯒ ꯅꯨꯄꯤꯗꯨꯅ ꯃꯤꯑꯣꯏꯕꯅꯤ꯫ ꯃꯇꯧ ꯀꯔꯝꯅ ꯑꯣꯏꯊꯣꯛꯀꯗꯧꯔꯤꯕꯅꯣ? ꯌꯥꯔꯣꯏ, ꯌꯥꯔꯣꯏ, ꯆꯠꯅꯕ ꯌꯥꯔꯣꯏꯗꯕ ꯋꯥꯈꯜꯗꯣ ꯈꯟꯒꯅꯨ꯫ ꯑꯔꯦꯝꯕꯗ ꯇꯝꯊꯤꯔꯕ ꯇꯥꯏꯕꯪ ꯃꯤꯑꯣꯏꯕꯒꯤ ꯂꯥꯡꯗ ꯅꯊ꯭ꯋꯥꯏ ꯃꯥꯡꯖꯅꯤꯀꯣ꯫" ꯑꯗꯨꯕꯨ ꯊꯦꯕ ꯑꯁꯤꯗꯤ ꯃꯍꯥꯛꯅ ꯈꯟꯖꯔꯤꯕ ꯋꯥꯈꯜ ꯑꯁꯤ ꯍꯣꯡꯈꯤꯗ꯭ꯔꯦ꯫ ꯅꯨꯄꯤ ꯑꯗꯨꯒꯤ ꯋꯥꯈꯜꯗ ꯃꯍꯥꯛ ꯑꯁꯤ ꯊꯦꯕꯅꯤ ꯍꯥꯏꯕ ꯐꯥꯎꯕ ꯀꯥꯎꯊꯣꯛꯈ꯭ꯔꯦ꯫ ꯅꯨꯡꯇꯤ ꯅꯨꯃꯤꯠ ꯈꯨꯗꯤꯡꯒꯤ ꯀꯣꯕꯤ ꯈꯥꯃꯦꯟ ꯀꯌꯥ ꯍꯨꯔꯥꯟꯕ ꯆꯠꯄꯗ ꯅꯨꯄꯤ ꯑꯗꯨꯕꯨ ꯌꯦꯡꯖꯔꯝꯃꯤ꯫ ꯑꯗꯨꯒ ꯑꯃꯔꯣꯝꯗ ꯅꯨꯄꯤ ꯑꯗꯨꯅꯁꯨ ꯃꯈꯣꯏꯒꯤ ꯏꯪꯈꯣꯜꯗꯒꯤ ꯂꯝꯂꯛꯀꯤ ꯁꯥꯅ ꯑꯦꯟꯁꯥꯡ ꯅꯥꯄꯤ ꯍꯨꯔꯥꯜꯂꯤꯕ ꯑꯗꯨꯗ ꯁꯥꯎꯅꯤꯡꯂꯝꯃꯤ꯫ ꯅꯣꯡꯃꯗꯤ ꯐꯥꯔꯒꯦ ꯈꯜꯂꯗꯨꯅ ꯂꯨꯝꯗꯨꯅ ꯂꯩ꯫ ꯃꯇꯝ ꯑꯗꯨꯗ ꯊꯦꯕ ꯑꯗꯨ ꯇꯨꯃꯤꯟꯅ ꯆꯪꯂꯛꯇꯨꯅ ꯀꯣꯕꯤ ꯑꯃꯗꯤ ꯈꯥꯃꯦꯟ ꯃꯌꯥꯅ ꯆꯤꯛꯊꯠꯇꯨꯅ ꯊꯝꯂꯝꯃꯤ꯫ ꯑꯗꯨꯒ ꯊꯣꯡꯅꯥꯎꯗ ꯀꯥꯈꯠꯇꯨꯅ ꯀꯔꯤꯒꯨꯝꯕ ꯑꯃ ꯌꯦꯡꯕꯒꯤ ꯃꯑꯣꯡ ꯇꯧꯔꯤꯕ ꯑꯗꯨ ꯅꯨꯄꯤ ꯑꯗꯨꯅ ꯎꯔꯝꯃꯤ꯫ ꯊꯨꯝꯃꯣꯛ ꯑꯃꯅ ꯊꯦꯕ ꯑꯗꯨ ꯎꯞꯁꯤꯟꯅꯅꯕ ꯆꯣꯡꯁꯤꯜꯂꯛꯄ ꯃꯇꯝꯗꯗꯤ ꯊꯦꯕ ꯑꯗꯨ ꯈꯪꯄ꯭ꯔꯦꯛ ꯈꯪꯂꯝꯃꯤ꯫ ꯅꯥꯟꯊꯣꯛꯇꯨꯅ ꯆꯦꯟꯈꯤꯔꯝꯃꯤ꯫ ꯑꯗꯨꯒ ꯀꯣꯕꯤ ꯑꯃꯗꯤ ꯈꯥꯃꯦꯟꯗꯨ ꯆꯤꯛꯂꯒ ꯂꯥꯎꯔꯛꯂꯝꯃꯤ, "ꯁꯛꯍꯦꯟꯕꯤ, ꯑꯩꯒꯤ ꯏꯇꯨꯡꯗ ꯏꯟꯅꯔꯛꯎ, ꯑꯩꯒꯤ ꯌꯨꯝꯗ ꯂꯥꯛꯎ, ꯑꯉꯛꯄ ꯀꯌꯥ ꯌꯦꯡꯍꯟꯒꯦ꯫" ꯃꯍꯥꯛꯀꯤ ꯋꯥꯗꯨ ꯇꯥꯔꯨꯕꯗ ꯅꯨꯄꯤ ꯑꯗꯨꯁꯨ ꯃꯔꯣꯜ ꯊꯣꯛꯄ ꯊꯦꯕ ꯑꯗꯨꯒꯤ ꯃꯇꯧ ꯑꯗꯨꯗ ꯄꯨꯡꯉꯛ ꯉꯛꯂꯝꯃꯤ꯫ ꯊꯦꯕ ꯑꯗꯨꯁꯨ ꯃꯍꯥꯛꯀꯤ ꯃꯌꯨꯝ ꯇꯝꯅ ꯍꯜꯂꯛꯇꯨꯅ ꯊꯣꯛꯈꯤꯕ ꯋꯥꯔꯤ ꯄꯨꯝꯅꯃꯛ ꯂꯝꯍꯨꯏ ꯑꯗꯨꯗ ꯇꯝꯂꯝꯃꯤ꯫ ꯂꯝꯍꯨꯏ ꯑꯗꯨꯅꯗꯤ ꯊꯦꯕꯒꯤ ꯑꯄꯥꯝꯕꯗꯨ ꯑꯣꯏꯊꯣꯛꯄ ꯌꯥꯔꯣꯏꯗꯕꯅꯤ ꯍꯥꯏꯔꯝꯃꯤ꯫ ꯑꯗꯨꯕꯨ ꯅꯨꯡꯇꯤ ꯅꯨꯃꯤꯠ ꯈꯨꯗꯤꯡꯒꯤ ꯊꯦꯕ ꯑꯗꯨꯅ ꯃꯍꯥꯛꯀꯤ ꯃꯇꯨꯡ ꯏꯜꯂꯛꯎ ꯍꯥꯏꯗꯨꯅ ꯅꯨꯄꯤ ꯃꯆꯥ ꯑꯗꯨꯗ ꯍꯥꯏꯔꯝꯃꯤ꯫ ꯑꯀꯣꯟꯕꯗꯗꯤ ꯅꯨꯄꯤ ꯑꯗꯨꯅꯁꯨ ꯃꯇꯧ ꯑꯁꯤꯗ ꯀꯔꯤꯅꯣ ꯍꯥꯏꯅ ꯈꯜꯂꯗꯨꯅ ꯊꯦꯕ ꯑꯗꯨꯒꯤ ꯃꯇꯨꯡ ꯏꯟꯅꯔꯛꯂꯝꯃꯤ꯫ ꯑꯗꯨꯒ ꯊꯦꯕ ꯑꯗꯨꯒꯤ ꯄꯤꯛꯇꯛ ꯇꯧꯕ ꯈꯥꯡꯄꯣꯛꯁꯪ ꯑꯃ ꯂꯩꯔꯝꯕ ꯑꯗꯨꯗ ꯆꯪꯂꯝꯃꯤ꯫ ꯃꯅꯨꯡꯗ ꯊꯦꯕ ꯑꯗꯨꯅ ꯑꯁꯨꯝꯅ ꯍꯥꯏꯔꯛꯈꯤ, "ꯅꯨꯄꯤ, ꯅꯍꯥꯛ ꯉꯁꯤꯗꯤ ꯑꯩꯒꯤ ꯆꯥꯛ ꯏꯟꯁꯥꯡ ꯑꯃꯨꯛꯇ ꯊꯣꯡꯕꯤꯔꯝꯃꯨ꯫ ꯑꯩ ꯆꯥꯛ ꯌꯥꯝꯅ ꯂꯥꯝꯃꯦ꯫" ꯃꯗꯨꯗ ꯅꯨꯄꯤ ꯑꯗꯨꯅ ꯆꯥꯛ ꯏꯁꯤꯡ ꯅꯤꯡꯊꯤꯖꯅ ꯁꯦꯝ ꯁꯥꯗꯨꯅ ꯄꯤꯖꯔꯝꯃꯤ꯫ ꯃꯍꯥꯛꯀꯤ ꯍꯩꯁꯤꯡꯕ ꯑꯗꯨꯗ ꯊꯦꯕ ꯑꯗꯨꯅ ꯇꯥꯏꯕꯪ ꯃꯤꯑꯣꯏꯕꯒꯤ ꯍꯥꯎꯈ꯭ꯔꯕ ꯆꯤꯟꯖꯥꯛ ꯑꯗꯨꯗ ꯄꯨꯡꯄꯦꯟ ꯄꯦꯜꯂꯝꯃꯤ꯫ ꯑꯃꯨꯛꯀꯁꯨ ꯍꯦꯟꯅ ꯃꯍꯥꯛ ꯃꯁꯥꯃꯛꯁꯤ ꯇꯥꯏꯕꯪ ꯃꯤ ꯑꯣꯟꯅꯤꯡꯂꯗꯨꯅ ꯇꯥꯏꯕꯪ ꯃꯤ ꯑꯃꯒꯨꯝꯅ ꯅꯨꯄꯤ ꯑꯗꯨꯗ ꯑꯁꯨꯝꯅ ꯍꯥꯏꯔꯝꯃꯤ, "ꯑꯩ ꯅꯍꯥꯛꯀꯤ ꯁꯦꯕꯥ ꯑꯁꯤꯗ ꯄꯨꯡꯄꯦꯟ ꯄꯦꯜꯂꯦ꯫ ꯍꯧꯖꯤꯛꯇꯤ ꯅꯍꯥꯛ ꯑꯩꯒ ꯂꯨꯍꯣꯡꯕ ꯇꯥꯔꯦ꯫ ꯑꯗꯨꯒ ꯅꯍꯥꯛ ꯑꯩꯒꯨꯝꯅ ꯃꯇꯤꯛ ꯆꯥꯕ ꯕꯣꯔꯗꯤ ꯑꯇꯩ ꯃꯐꯝꯗ ꯀꯔꯤꯁꯨ ꯐꯪꯂꯣꯏ꯫ ꯑꯗꯨꯅ ꯅꯍꯥꯛ ꯑꯩꯅ ꯍꯥꯏꯔꯤꯕꯁꯤ ꯌꯥꯔꯣ꯫" ꯍꯟꯗꯛꯇꯤ ꯃꯍꯥꯛꯀꯤ ꯋꯥꯍꯩ ꯑꯁꯤꯗ ꯅꯨꯄꯤ ꯃꯆꯥ ꯑꯗꯨ ꯉꯛꯄꯅ ꯂꯣꯏꯈ꯭ꯔꯦ꯫ ꯃꯆꯤꯟꯗꯒꯤ ꯋꯥ ꯑꯃ ꯐꯥꯎꯕ ꯉꯥꯡꯊꯣꯛꯄ ꯉꯝꯗꯅ ꯂꯩꯔꯤꯉꯩ, ꯑꯃꯨꯛꯀꯁꯨ ꯊꯦꯕ ꯑꯗꯨꯅ ꯃꯈꯥ ꯇꯥꯔꯛꯂꯝꯃꯤ꯫ "ꯐꯔꯦ, ꯅꯪꯅ ꯇꯨꯃꯤꯟꯅ ꯂꯩꯔꯤꯕꯗꯣ ꯌꯥꯅꯤꯡꯂꯦ ꯍꯥꯏꯔꯕꯅꯤꯅ, ꯑꯩ ꯑꯩꯒꯤ ꯏꯁꯨꯡ ꯏꯃꯥꯟꯅꯕ ꯀꯧꯔꯨꯈꯤꯒꯦ, ꯑꯩꯈꯣꯏ ꯑꯅꯤ ꯂꯨꯍꯣꯡꯅꯕꯒꯤꯗꯃꯛ꯫" ꯑꯁꯨꯝꯅ ꯍꯥꯏꯔꯝꯗꯨꯅ ꯊꯦꯕ ꯑꯗꯨ ꯆꯠꯈ꯭ꯔꯦ꯫ ꯃꯍꯥꯛ ꯆꯠꯈ꯭ꯔꯕ ꯃꯇꯨꯡꯗ ꯅꯨꯄꯤ ꯃꯆꯥ ꯑꯁꯤꯗꯤ ꯃꯊ꯭ꯋꯥꯏ ꯅꯨꯡꯉꯥꯏꯇꯗꯨꯅ ꯌꯥꯝꯅ ꯀꯞꯂꯝꯃꯤ꯫ ꯃꯇꯧ ꯀꯔꯝꯅ ꯈꯥꯡꯄꯣꯛꯁꯪ ꯑꯁꯤꯗꯒꯤ ꯅꯥꯟꯊꯣꯛꯁꯤꯒꯦ ꯍꯥꯏꯅ ꯈꯜꯂꯦ꯫ ꯏꯀꯨꯏ ꯀꯨꯏꯗꯅ ꯊꯦꯕ ꯑꯗꯨ ꯑꯃꯨꯛ ꯍꯜꯂꯛꯇꯨꯅ ꯊꯣꯡ ꯊꯤꯜꯂꯛꯂꯝꯃꯤ꯫ ꯃꯁꯨꯡ ꯃꯃꯥꯟꯅꯕ ꯀꯌꯥꯅ ꯃꯄꯥꯟꯗ ꯃꯍꯥꯛꯀꯤ ꯂꯨꯍꯣꯡꯕꯒꯤ ꯊꯧꯔꯝ ꯌꯥꯎꯅꯅꯕ ꯁꯦꯝ ꯁꯥꯗꯨꯅ ꯂꯩꯔꯦ ꯍꯥꯏꯔꯛꯂꯝꯃꯤ꯫ ꯑꯗꯨꯕꯨ ꯅꯨꯄꯤ ꯃꯆꯥ ꯑꯁꯤꯅꯗꯤ ꯀꯔꯤꯁꯨ ꯈꯨꯝꯂꯝꯗꯦ꯫ ꯀꯔꯤꯁꯨ ꯈꯨꯝꯂꯛꯇ꯭ꯔꯕ ꯑꯗꯨꯗ ꯊꯦꯕ ꯑꯗꯨ ꯑꯃꯨꯛ ꯆꯠꯈ꯭ꯔꯦ꯫ ꯉꯥꯏꯍꯥꯛ ꯂꯩꯔꯒ ꯑꯃꯨꯛ ꯍꯜꯂꯛꯄꯗ, "ꯊꯣꯔꯛꯂꯣ, ꯃꯃꯥꯟꯅꯕ ꯀꯌꯥꯅ ꯑꯆꯥ ꯑꯊꯛ ꯂꯣꯏꯅ ꯆꯥꯊꯣꯛꯈ꯭ꯔꯦ, ꯂꯨꯍꯣꯡꯅꯕ ꯇꯧꯔꯁꯤ" ꯍꯥꯏꯔꯛꯂꯝꯃꯤ꯫ ꯃꯇꯝ ꯑꯁꯤꯗꯗꯤ ꯅꯨꯄꯤ ꯃꯆꯥ ꯑꯁꯤ ꯊꯣꯔꯛꯎ ꯌꯥꯈꯤꯗ꯭ꯔꯦ꯫ ꯊꯣꯔꯛꯎ ꯌꯥꯃꯟꯗ꯭ꯔꯕ ꯑꯁꯤꯗꯗꯤ ꯊꯦꯕ ꯑꯗꯨ ꯍꯟꯗꯛꯁꯨ ꯆꯠꯈ꯭ꯔꯦ꯫ ꯃꯍꯥꯛꯅ ꯆꯠꯈ꯭ꯔꯤꯉꯩ ꯃꯤꯠꯀꯨꯞ ꯑꯁꯤꯗ ꯅꯨꯄꯤ ꯃꯆꯥ ꯑꯁꯤꯅ ꯂꯣꯟꯅ ꯊꯣꯡꯅꯥꯎꯗꯒꯤ ꯆꯣꯡꯊꯣꯔꯛꯇꯨꯅ ꯈꯥꯡꯄꯣꯛꯁꯪ ꯑꯗꯨꯗ ꯃꯍꯥꯛꯀ ꯆꯞ ꯃꯥꯟꯅꯕ ꯃꯑꯣꯡꯗ ꯂꯥꯏ ꯐꯗꯤꯕꯤ ꯑꯃ ꯃꯐꯤ ꯁꯦꯠꯆꯤꯜꯂꯝꯗꯨꯅ ꯊꯅꯝꯂꯦ꯫ ꯑꯗꯨꯒ ꯃꯍꯥꯛꯇꯤ ꯆꯦꯟꯈ꯭ꯔꯦ꯫ ꯍꯟꯗꯛꯃꯨꯛꯇꯤ ꯊꯦꯕ ꯑꯗꯨꯅ ꯍꯜꯂꯛꯄ ꯃꯇꯝꯗ ꯊꯣꯡꯗꯨ ꯍꯥꯡꯗꯣꯛꯇꯨꯅ ꯌꯦꯡꯂꯨꯕꯗꯗꯤ ꯅꯨꯄꯤ ꯃꯆꯥ ꯑꯗꯨ ꯂꯩꯔꯝꯗ꯭ꯔꯦ꯫ ꯃꯍꯥꯛ ꯃꯊ꯭ꯋꯥꯏ ꯅꯨꯡꯉꯥꯏꯇꯅ ꯅꯨꯄꯤ ꯃꯆꯥ ꯑꯗꯨꯒꯤ ꯃꯤꯇꯝ ꯃꯥꯟꯅ ꯊꯝꯂꯝꯂꯤꯕ ꯂꯥꯏ ꯐꯗꯤꯕꯤ ꯑꯗꯨꯗ ꯌꯦꯡꯗꯨꯅ ꯂꯩꯔꯝꯃꯤ꯫ ꯑꯃꯨꯛ ꯍꯟꯅ ꯑꯁꯤꯒꯨꯝꯕ ꯑꯁꯥ ꯑꯁꯤ ꯁꯥꯒꯠꯂꯔꯣꯏ ꯈꯟꯗꯨꯅ ꯊꯦꯕ ꯑꯗꯨ ꯃꯊ꯭ꯋꯥꯏ ꯌꯥꯝꯅ ꯅꯨꯡꯉꯥꯏꯇꯅ ꯃꯍꯥꯛꯀꯤ ꯃꯔꯝꯗꯝ ꯑꯗꯨꯗ ꯍꯟꯈ꯭ꯔꯦ꯫ ꯑꯃꯔꯣꯝꯗꯅ ꯅꯨꯄꯤ ꯃꯆꯥ ꯑꯗꯨ ꯌꯥꯝꯅ ꯋꯥꯅ ꯃꯌꯨꯝ ꯌꯧꯔꯛꯄ ꯃꯇꯝꯗꯗꯤ ꯃꯃꯥꯅ ꯌꯥꯝꯅ ꯊꯤꯅ ꯆꯩꯕꯤꯔꯝꯃꯤ꯫ ꯌꯨꯝ ꯊꯥꯗꯣꯛꯇꯨꯅ ꯀꯣꯏꯆꯠ ꯆꯠꯂꯤꯕ ꯀꯔꯤꯒꯤꯅꯣ ꯍꯥꯏꯗꯨꯅ ꯊꯤꯅ ꯑꯃꯨꯛꯁꯨ ꯉꯥꯡꯕꯤꯔꯛꯄ ꯑꯗꯨꯗ ꯅꯨꯄꯤ ꯃꯆꯥ ꯑꯗꯨꯗꯤ ꯌꯥꯝꯅ ꯀꯞꯂꯝꯃꯤ꯫ ꯃꯍꯥꯛꯅ ꯃꯍꯥꯛꯀꯤ ꯑꯄꯣꯛꯄꯤ ꯃꯃꯥ ꯑꯗꯨꯕꯨ ꯌꯥꯝꯅ ꯅꯤꯡꯁꯤꯡꯂꯛꯂꯝꯃꯤ꯫ ꯍꯧꯖꯤꯛ ꯂꯩꯃꯤꯟꯅꯔꯤꯕ ꯃꯃꯥ ꯑꯁꯤꯗꯤ ꯃꯃꯥ ꯑꯇꯣꯟꯕꯤ ꯑꯣꯏꯕꯅ ꯃꯉꯣꯟꯗ ꯅꯣꯡꯃꯇ ꯃꯤꯅꯨꯡꯁꯤ ꯍꯥꯏꯕꯗꯨꯃ ꯎꯠꯂꯝꯗꯦ꯫ ꯃꯃꯥ ꯑꯇꯣꯟꯕꯤ ꯑꯗꯨꯅ ꯃꯆꯥꯅꯨꯄꯤ ꯑꯁꯤꯕꯨ ꯏꯃꯨꯡꯁꯤꯗꯒꯤ ꯊꯥꯡꯒꯩ ꯁꯦꯡꯅ ꯃꯥꯡꯈ꯭ꯔꯕꯗꯤ ꯐꯔꯅꯤ ꯍꯥꯏꯅ ꯈꯜꯂꯛꯄ ꯍꯧꯔꯛꯂꯦ꯫ ꯃꯔꯝ ꯑꯗꯨꯅ ꯅꯣꯡꯃꯗꯤ ꯃꯆꯥꯅꯨꯄꯤ ꯑꯁꯤꯕꯨ ꯍꯤꯡꯆꯥꯕꯤ ꯑꯃꯒꯤ ꯃꯅꯥꯛꯇ ꯊꯥꯗꯨꯅ ꯍꯤꯡꯆꯥꯕꯤ ꯑꯗꯨꯒꯤ ꯃꯆꯤꯟꯖꯥꯛ ꯑꯣꯏꯍꯟꯈ꯭ꯔꯒꯦ ꯍꯥꯏꯅ ꯈꯜꯂꯝꯃꯤ꯫ ꯃꯔꯝ ꯑꯁꯤꯅ ꯅꯣꯡꯃꯗꯤ ꯑꯁꯨꯝꯅ ꯃꯃꯥ ꯑꯇꯣꯟꯕꯤ ꯑꯁꯤꯅ ꯅꯨꯄꯤ ꯃꯆꯥ ꯑꯗꯨꯗ ꯍꯥꯏꯔꯝꯃꯤ, "ꯍꯥꯏ, ꯌꯦꯡꯉꯣꯏ, ꯅꯪ ꯏꯃꯨꯡꯁꯤꯗ ꯑꯁꯨꯝ ꯂꯩꯕꯅꯗꯤ ꯀꯥꯟꯅꯔꯣꯏ꯫ ꯑꯗꯨꯅ ꯅꯗꯣꯝꯆꯥ ꯍꯣꯏꯒꯤ ꯌꯨꯝꯗ ꯆꯠꯇꯨꯅ ꯐꯤ ꯂꯣꯟꯕ ꯇꯝꯃꯨꯁꯣ꯫ ꯑꯩ ꯃꯍꯥꯛꯀꯤ ꯂꯩꯐꯝꯗꯣ ꯅꯉꯣꯟꯗ ꯐꯖꯅ ꯇꯥꯛꯂꯒꯦ꯫" ꯃꯇꯧ ꯑꯁꯨꯝꯅ ꯃꯗꯣꯝꯆꯥ ꯑꯗꯨꯒꯤ ꯂꯩꯐꯝ ꯅꯤꯡꯊꯤꯅ ꯇꯥꯛꯂꯕ ꯃꯇꯨꯡꯗ ꯅꯨꯄꯤ ꯃꯆꯥ ꯑꯁꯤ ꯃꯗꯣꯝꯆꯥꯒꯤ ꯌꯨꯝ ꯇꯝꯅ ꯂꯥꯛꯂꯝꯃꯤ꯫ ꯂꯝꯕꯤꯗ ꯑꯁꯨꯝ ꯂꯥꯛꯄ ꯃꯇꯝꯗ ꯈꯨꯜ ꯑꯗꯨꯗꯒꯤ ꯃꯅꯦ ꯊꯣꯛꯄ ꯑꯃꯈꯛ ꯊꯦꯡꯅꯔꯝꯃꯤ꯫ ꯃꯗꯨꯗ ꯃꯍꯥꯛꯅ ꯆꯠꯂꯤꯕ ꯑꯗꯨꯒꯤ ꯃꯔꯝ ꯃꯌꯦꯛ ꯁꯦꯡꯅ ꯍꯥꯏꯔꯨꯕꯗ ꯃꯅꯦ ꯑꯗꯨꯅ ꯑꯁꯨꯝꯅ ꯈꯨꯝꯂꯛꯈꯤ, "ꯏꯁ, ꯅꯪꯗꯤ ꯅꯪꯒꯤ ꯅꯃꯥ ꯑꯇꯣꯟꯕꯤꯁꯤꯅ ꯍꯥꯠꯇꯣꯛꯈꯤꯅꯕ ꯊꯧꯔꯥꯡ ꯇꯧꯔꯦꯗꯅ꯫ ꯅꯨꯄꯤ ꯃꯆꯥ, ꯆꯦꯛꯁꯤꯜꯂꯨ꯫ ꯏꯅꯦ ꯋꯥ ꯍꯥꯏꯒꯦ, ꯃꯨꯟꯅ ꯇꯥꯎ꯫ ꯅꯍꯥꯛꯅ ꯃꯐꯝꯗꯨ ꯌꯧꯔꯕꯗ ꯍꯩꯕꯤ ꯄꯥꯝꯕꯤ ꯑꯃꯈꯛꯀꯤ ꯃꯁꯥ ꯃꯔꯦꯡꯅ ꯅꯍꯥꯛꯄꯨ ꯍꯨꯝꯗꯠꯇꯨꯅ ꯅꯊ꯭ꯋꯥꯏ ꯂꯧꯅꯅꯕ ꯍꯣꯠꯅꯔꯛꯀꯅꯤ꯫ ꯃꯇꯝ ꯑꯗꯨꯗ ꯅꯪꯒꯤ ꯀꯣꯛꯁꯦꯠꯇꯣ ꯂꯧꯊꯣꯛꯎ꯫ ꯃꯁꯥ ꯃꯔꯦꯡꯁꯤꯡꯗꯨ ꯀꯤꯁꯤꯜꯂꯒ ꯊꯝꯒꯗꯕꯅꯤ꯫ ꯑꯅꯤꯁꯨꯕꯗ, ꯊꯣꯡꯖꯥꯎ ꯑꯃꯈꯛꯅ ꯅꯍꯥꯛꯀꯤ ꯅꯊꯛꯇ ꯅꯟꯊꯔꯛꯇꯨꯅ ꯅꯍꯥꯛꯄꯨ ꯍꯥꯠꯅꯅꯕ ꯍꯣꯠꯅꯔꯛꯀꯅꯤ꯫ ꯃꯇꯝ ꯑꯗꯨꯗꯁꯨ ꯑꯆꯊꯥꯎ ꯈꯔ ꯍꯩꯗꯣꯛꯇꯨꯅ ꯊꯝꯒꯗꯕꯅꯤ꯫ ꯊꯣꯡ ꯑꯗꯨ ꯃꯁꯥ ꯃꯊꯟꯇ ꯍꯥꯡꯗꯣꯔꯛꯀꯅꯤ꯫ ꯑꯍꯨꯝꯁꯨꯕꯗ, ꯍꯨꯏ ꯑꯃꯅ ꯅꯍꯥꯛꯄꯨ ꯆꯤꯛꯀꯗꯕꯒꯤ ꯇꯥꯟꯅꯔꯛꯂꯕꯗꯤ, ꯅꯍꯥꯛꯅ ꯁꯥꯗꯣꯡ ꯈꯔ ꯂꯪꯊꯣꯛꯇꯨꯅ ꯍꯨꯏ ꯑꯗꯨꯒꯤ ꯃꯆꯤꯟꯖꯥꯛ ꯄꯤꯕꯤꯒꯗꯕꯅꯤ꯫ ꯑꯗꯨꯒ ꯑꯔꯣꯏꯕꯗꯅꯦ, ꯍꯧꯗꯣꯡ ꯑꯃꯅ ꯅꯍꯥꯛꯀꯤ ꯅꯃꯤꯠ ꯑꯗꯨ ꯀꯣꯊꯣꯛꯅꯅꯕ ꯆꯣꯡꯁꯤꯜꯂꯛꯀꯗꯧꯔꯤꯕꯅꯤ꯫ ꯃꯗꯨꯗꯁꯨ ꯅꯍꯥꯛꯅ ꯃꯍꯥꯛꯀꯤꯗꯃꯛ ꯇꯟ ꯑꯃ ꯄꯤꯖꯒꯗꯕꯅꯤ꯫ ꯑꯩꯅ ꯍꯥꯏꯔꯤꯕꯁꯤꯡꯁꯦ ꯂꯣꯏꯅ ꯇꯧꯕ ꯉꯝꯂꯕꯗꯤ ꯅꯍꯥꯛꯀꯤ ꯅꯊ꯭ꯋꯥꯏ ꯃꯥꯡꯂꯣꯏꯗꯧꯔꯤꯕꯅꯤ꯫ ꯑꯗꯨꯕꯨꯅꯦ, ꯅꯪꯅ ꯆꯠꯇꯧꯔꯤꯕ ꯅꯗꯣꯝꯆꯥ ꯑꯗꯨꯗꯤ ꯑꯗꯨꯛꯀꯤ ꯃꯇꯤꯛ ꯃꯕꯨꯛ ꯐꯠꯇꯕꯤ ꯑꯃꯈꯛꯅꯤ꯫ ꯑꯗꯨꯅ ꯆꯦꯛꯁꯤꯜꯂꯨꯀꯣ, ꯅꯨꯄꯤ ꯃꯆꯥ꯫" ꯃꯁꯤꯒꯤ ꯃꯇꯨꯡꯗ ꯅꯨꯄꯤ ꯃꯆꯥ ꯑꯁꯤ ꯃꯗꯣꯝꯆꯥꯍꯣꯏꯒꯤ ꯃꯌꯨꯝ ꯇꯝꯅ ꯂꯥꯛꯂꯝꯃꯤ꯫ ꯃꯗꯣꯝꯆꯥꯒꯤ ꯃꯌꯨꯝ ꯌꯧꯔꯕꯗ ꯅꯤꯡꯊꯤꯖꯅ ꯈꯨꯔꯨꯝꯂꯕ ꯃꯇꯨꯡꯗ ꯃꯍꯥꯛꯅ ꯂꯥꯛꯄꯒꯤ ꯃꯔꯝ ꯑꯗꯨꯁꯨ ꯍꯥꯏꯔꯝꯃꯤ꯫ ꯃꯇꯝ ꯑꯗꯨꯗ ꯍꯤꯡꯆꯥꯕꯤ ꯑꯗꯨꯅ ꯑꯁꯨꯝꯅ ꯈꯨꯝꯂꯛꯈꯤ, "ꯐꯔꯦ, ꯅꯨꯄꯤ ꯃꯆꯥ, ꯅꯪ ꯃꯐꯝ ꯑꯁꯤꯗ ꯉꯥꯏꯍꯥꯛꯇꯪ ꯂꯩꯔꯝꯃꯨ꯫ ꯑꯩ ꯅꯍꯥꯛꯀꯤ ꯐꯤ ꯇꯨꯕ ꯂꯣꯟꯅꯅꯕ ꯃꯆꯥꯛ ꯃꯊꯨꯝꯁꯤꯡꯗꯣ ꯑꯃꯨꯛꯇ ꯂꯧꯊꯣꯛꯂꯨꯈꯤꯒꯦ꯫" ꯑꯁꯨꯝꯅ ꯍꯥꯏꯔꯝꯗꯨꯅ ꯍꯤꯡꯆꯥꯕꯤ ꯑꯗꯨ ꯃꯍꯥꯛꯀꯤ ꯀꯥꯗ ꯆꯪꯈ꯭ꯔꯦ, ꯑꯗꯨꯒ ꯅꯨꯄꯤ ꯃꯆꯥ ꯑꯁꯤꯗꯤ ꯃꯄꯥꯟꯗ ꯐꯝꯗꯨꯅ ꯂꯩꯍꯧꯔꯝꯃꯤ꯫ ꯃꯅꯨꯡꯗ ꯍꯤꯡꯆꯥꯕꯤ ꯑꯗꯨꯅ ꯃꯍꯥꯛꯀꯤ ꯃꯅꯥꯏ ꯅꯨꯄꯤ ꯑꯗꯨꯗ ꯑꯁꯨꯝꯅ ꯍꯥꯏꯔꯝꯃꯤ, "ꯍꯦ ꯅꯨꯄꯤ, ꯃꯄꯥꯟꯗ ꯂꯩꯍꯧꯔꯤꯕ ꯅꯨꯄꯤ ꯃꯆꯥꯁꯦ ꯅꯤꯡꯊꯤꯅ ꯏꯔꯨ ꯂꯨꯖꯊꯣꯛꯄꯤꯌꯨ꯫ ꯉꯁꯤꯗꯤ ꯅꯨꯄꯤ ꯃꯆꯥ ꯑꯁꯦ ꯍꯥꯎꯅ ꯆꯥꯒꯦ꯫" ꯃꯅꯥꯏ ꯅꯨꯄꯤ ꯑꯗꯨꯁꯨ ꯍꯤꯡꯆꯥꯕꯤ ꯑꯗꯨꯅ ꯍꯥꯏꯕꯒꯤ ꯃꯇꯨꯡ ꯏꯟꯅ ꯃꯄꯥꯟꯗ ꯊꯣꯔꯛꯂꯝꯃꯤ꯫ ꯅꯨꯄꯤ ꯃꯆꯥ ꯑꯗꯨꯒꯤ ꯃꯅꯥꯛꯇ ꯆꯪꯁꯤꯜꯂꯨꯕꯗꯗꯤ ꯅꯨꯄꯤ ꯃꯆꯥ ꯑꯗꯨꯒꯤ ꯆꯝꯖꯔꯕ ꯃꯇꯧ ꯑꯗꯨꯗ ꯃꯤꯅꯨꯡꯁꯤ ꯐꯥꯎꯔꯝꯃꯤ꯫ ꯑꯗꯨꯅ ꯅꯨꯄꯤ ꯃꯆꯥ ꯑꯗꯨꯗ ꯑꯁꯨꯝꯅ ꯍꯥꯏꯔꯛꯈꯤ, "ꯅꯨꯄꯤ ꯃꯆꯥ, ꯇꯥꯎ, ꯅꯪ ꯃꯐꯝ ꯑꯁꯤꯗꯒꯤ ꯈꯣꯡꯂꯩ ꯊꯨꯅ ꯆꯦꯟꯈ꯭ꯔꯣ, ꯅꯠꯇ꯭ꯔꯕꯗꯤ ꯅꯍꯥꯛ ꯍꯤꯡꯆꯥꯕꯤ ꯑꯁꯤꯒꯤ ꯃꯈꯨꯠꯇ ꯁꯣꯏꯗꯅ ꯊꯋꯥꯏ ꯃꯥꯡꯂꯒꯅꯤ꯫" ꯃꯍꯥꯛꯀꯤ ꯃꯤꯅꯨꯡꯁꯤ ꯑꯗꯨ ꯅꯨꯄꯤ ꯃꯆꯥ ꯑꯁꯤꯅ ꯈꯪꯂꯗꯨꯅ ꯃꯅꯥꯏ ꯅꯨꯄꯤ ꯑꯗꯨꯗꯒꯤ ꯀꯔꯤꯒꯨꯝꯕ ꯄꯣꯠꯂꯝ ꯈꯔ ꯅꯤꯖꯔꯝꯃꯤ꯫ "ꯑꯩꯒꯤ ꯄꯨꯟꯁꯤꯕꯨ ꯅꯨꯡꯁꯤꯕꯤꯕꯒꯤꯗꯃꯛꯇ ꯊꯥꯒꯠꯆꯔꯤ꯫ ꯑꯗꯨꯕꯨ ꯑꯩꯍꯥꯛꯅ ꯑꯗꯣꯝꯗꯒꯤ ꯄꯥꯝꯖꯕ ꯄꯣꯠꯂꯝ ꯈꯔꯗꯤ ꯂꯩꯖꯩ꯫ ꯃꯗꯨ ꯄꯤꯅꯕꯤꯌꯨꯕ꯫" ꯑꯁꯤ ꯍꯥꯏꯗꯨꯅ ꯃꯅꯥꯏ ꯅꯨꯄꯤ ꯑꯗꯨꯗꯒꯤ ꯇꯟ ꯑꯃ, ꯁꯥꯗꯣꯝ ꯈꯔ, ꯑꯆꯥꯊꯥꯎꯁꯤꯡ ꯑꯗꯨ ꯂꯧꯔꯝꯃꯤ꯫ ꯂꯣꯏꯅꯅ ꯑꯍꯦꯟꯕ ꯑꯣꯏꯅ ꯃꯅꯥꯏ ꯅꯨꯄꯤ ꯑꯗꯨꯅ ꯃꯈꯥ ꯇꯥꯅ ꯄꯣꯠꯂꯝ ꯑꯅꯤꯒ ꯄꯤꯔꯛꯇꯨꯅ ꯍꯥꯏꯔꯛꯈꯤ, "ꯁꯦ, ꯁꯦ, ꯃꯁꯤꯅ ꯑꯩꯅ ꯅꯉꯣꯟꯗ ꯄꯤꯕꯅꯤ꯫ ꯐꯗꯤ ꯑꯁꯤꯃꯒ ꯁꯝꯆꯦꯠ ꯑꯁꯤꯃꯒ ꯄꯨꯈꯣ꯫ ꯃꯁꯤꯅ ꯍꯣꯔꯦꯟ ꯅꯉꯣꯟꯗ ꯑꯗꯨꯛꯀꯤ ꯃꯇꯤꯛ ꯀꯥꯟꯅꯔꯛꯄ ꯌꯥꯏ꯫ ꯀꯔꯤꯒꯨꯝꯕ ꯍꯤꯡꯆꯥꯕꯤ ꯑꯁꯤꯅ ꯅꯍꯥꯛꯄꯨ ꯇꯥꯟꯅꯔꯛꯄ ꯊꯣꯛꯂꯕꯗꯤ ꯃꯁꯤꯅ ꯃꯇꯦꯡ ꯑꯣꯏꯒꯗꯧꯔꯤꯕꯅꯤ꯫ ꯑꯍꯥꯟꯕꯗ ꯅꯪꯅ ꯈꯣꯡꯀꯥꯞ 100 ꯊꯥꯡꯕ ꯈꯨꯗꯤꯡꯒꯤ ꯂꯩꯃꯥꯏꯗ ꯅꯥꯀꯣꯡ ꯊꯝꯗꯨꯅ ꯍꯤꯡꯆꯥꯕꯤ ꯑꯗꯨꯒꯤ ꯈꯣꯡꯊꯥꯡꯒꯤ ꯃꯈꯣꯜ ꯇꯥꯒꯗꯕꯅꯤ꯫ ꯃꯈꯣꯜ ꯍꯦꯛ ꯇꯥꯔꯛꯄ ꯃꯤꯀꯨꯞꯇ ꯐꯗꯤ ꯑꯁꯤꯅ ꯅꯃꯥꯡꯗ ꯂꯪꯊꯣꯛꯄ ꯃꯇꯝꯗ ꯑꯆꯧꯕ ꯇꯨꯔꯦꯜ ꯑꯃ ꯑꯣꯟꯈꯤꯗꯧꯔꯤꯕꯅꯤ꯫ ꯇꯨꯔꯦꯜ ꯑꯗꯨ ꯍꯤꯡꯆꯥꯕꯤꯁꯤꯅ ꯂꯥꯟꯊꯣꯛꯅꯕ ꯍꯣꯠꯅꯕꯗ ꯑꯋꯥꯕ ꯑꯣꯏꯒꯅꯤ꯫ ꯃꯗꯨꯁꯨ ꯂꯥꯏꯕꯛ ꯊꯤꯕꯗꯒꯤ ꯍꯤꯡꯆꯥꯕꯤ ꯑꯁꯤꯅ ꯂꯥꯟꯊꯣꯔꯛꯄ ꯇꯥꯔꯕꯗꯤ ꯁꯝꯆꯦꯠ ꯑꯗꯨ ꯇꯨꯡ ꯑꯣꯟꯗꯨꯅ ꯂꯪꯊꯣꯛꯀꯗꯕꯅꯤ꯫ ꯃꯇꯝ ꯑꯗꯨꯗ ꯆꯥꯎꯈ꯭ꯔꯕ, ꯁꯨꯛꯈ꯭ꯔꯕ ꯎꯃꯪ ꯑꯃ ꯁꯝꯆꯦꯠ ꯑꯗꯨꯅ ꯑꯣꯟꯊꯣꯛꯈꯤꯒꯗꯧꯔꯤꯕꯅꯤ꯫ ꯃꯇꯝ ꯑꯗꯨꯗꯗꯤ ꯍꯤꯡꯆꯥꯕꯤ ꯑꯗꯨ ꯎꯃꯪ ꯑꯗꯨꯗꯒꯤ ꯍꯦꯟꯗꯣꯔꯛꯄ ꯁꯨꯛꯉꯝ ꯉꯝꯂꯔꯣꯏ꯫" ꯑꯁꯨꯝꯅ ꯃꯅꯥꯏ ꯅꯨꯄꯤ ꯑꯁꯤꯒꯤ ꯌꯥꯊꯪꯒꯤ ꯃꯇꯨꯡ ꯏꯟꯅ ꯅꯨꯄꯤ ꯃꯆꯥ ꯑꯗꯨ ꯊꯣꯔꯛꯂꯦ꯫ ꯑꯍꯥꯟꯕꯗ ꯍꯤꯡꯆꯥꯕꯤ ꯑꯁꯤꯒꯤ ꯁꯪ ꯑꯁꯤꯒꯤ ꯃꯃꯥꯡ ꯏꯊꯪ ꯊꯪꯕꯗ ꯄꯥꯜꯂꯤꯕ ꯆꯥꯎꯔꯕ ꯊꯣꯡ ꯑꯗꯨꯒꯤ ꯄꯨꯅꯥ ꯆꯦꯠꯅ ꯂꯣꯜꯂꯤꯕꯗꯨ ꯎꯔꯦ꯫ ꯃꯅꯥꯛ ꯅꯛꯁꯤꯜꯂꯨꯔꯕꯗꯤ ꯁꯣꯏꯗꯅ ꯅꯟꯊꯔꯛꯂꯒꯅꯤ ꯈꯪꯕꯅ ꯅꯨꯄꯤ ꯃꯆꯥ ꯑꯁꯤꯅ ꯃꯍꯥꯛꯅ ꯄꯨꯔꯛꯄ ꯑꯆꯥꯊꯥꯎ ꯑꯗꯨ ꯊꯣꯡ ꯂꯩꯔꯤꯕ ꯑꯗꯣꯝꯗ ꯆꯥꯏꯁꯤꯜꯂꯝꯃꯤ꯫ ꯃꯇꯝ ꯑꯗꯨꯗ ꯊꯣꯡ ꯑꯗꯨ ꯃꯁꯥ ꯃꯊꯟꯇ ꯍꯥꯡꯗꯣꯔꯛꯂꯦ꯫ ꯊꯣꯡ ꯍꯦꯛ ꯍꯥꯡꯗꯣꯔꯛꯄꯒ ꯈꯪꯍꯧꯗꯅ ꯍꯧꯗꯣꯡ ꯑꯃꯈꯛ ꯃꯉꯣꯟꯗ ꯆꯣꯡꯁꯤꯜꯂꯛꯇꯨꯅ ꯃꯃꯥꯏ ꯇꯝꯅ ꯈꯣꯠꯀꯗꯕꯒꯤ ꯂꯥꯝꯂꯛꯄ ꯊꯦꯡꯅꯔꯝꯃꯤ꯫ ꯈꯨꯠꯂꯩ ꯊꯨꯅ ꯐꯨꯔꯤꯠꯈꯥꯎꯗꯒꯤ ꯇꯟ ꯑꯗꯨ ꯂꯧꯊꯣꯛꯇꯨꯅ ꯍꯧꯗꯣꯡ ꯑꯗꯨꯗ ꯎꯠꯂꯨꯕꯗꯒꯤ ꯍꯧꯗꯣꯡ ꯑꯗꯨ ꯇꯟ ꯆꯥꯗꯨꯅ ꯂꯩꯍꯧꯔꯦ꯫ ꯑꯅꯤꯁꯨꯕꯗ ꯍꯨꯏ ꯑꯃꯁꯨ ꯃꯉꯣꯟꯗ ꯉꯪꯂꯗꯨꯅ ꯃꯌꯥ ꯍꯤꯒꯠꯇꯨꯅ ꯆꯦꯟꯁꯤꯜꯂꯛꯂꯝꯃꯤ꯫ ꯃꯗꯨ ꯎꯕꯗ ꯅꯨꯄꯤ ꯃꯆꯥ ꯑꯁꯤꯅ ꯑꯃꯨꯛꯀꯁꯨ ꯁꯥꯗꯣꯡ ꯑꯗꯨ ꯅꯥꯀꯟꯗ ꯆꯥꯏꯊꯣꯛꯇꯨꯅ ꯍꯨꯏ ꯑꯗꯨꯗ ꯊꯥꯕꯤꯔꯝꯃꯤ꯫ ꯃꯇꯧ ꯑꯁꯨꯝꯅ ꯅꯨꯄꯤ ꯃꯆꯥ ꯑꯁꯤꯅ ꯑꯁꯨꯝ ꯆꯦꯜꯂꯛꯄ ꯃꯇꯝꯗ ꯍꯩꯕꯤ ꯄꯥꯝꯕꯤ ꯑꯃꯈꯛ ꯃꯍꯥꯛꯀꯤ ꯂꯝꯕꯤ ꯑꯗꯨꯃꯛꯇꯗ ꯃꯁꯥ ꯃꯔꯦꯡ ꯐꯟꯗꯣꯛꯇꯨꯅ ꯍꯧꯕ ꯎꯔꯝꯃꯤ꯫ ꯂꯦꯡꯂꯤ ꯂꯦꯡꯂꯤ ꯇꯧꯕ ꯃꯁꯥ ꯃꯔꯦꯡ ꯑꯗꯨ ꯎꯔꯛꯄ ꯃꯇꯝꯗꯗꯤ ꯅꯨꯄꯤ ꯃꯆꯥ ꯑꯁꯤꯅ ꯃꯅꯦꯅ ꯍꯥꯏꯔꯛꯈꯤꯕ ꯋꯥꯗꯨ ꯅꯤꯡꯁꯤꯡꯂꯛꯄꯗꯒꯤ ꯃꯍꯥꯛꯀꯤ ꯀꯣꯛꯆꯦꯠ ꯑꯗꯨꯅ ꯆꯦꯠꯅ ꯀꯤꯁꯤꯜꯂꯝꯃꯤ꯫ ꯃꯤꯠꯀꯨꯞ ꯑꯁꯤꯗ ꯇꯨꯡꯂꯣꯝꯗ ꯈꯣꯟꯖꯦꯜ ꯍꯧꯔꯕ ꯃꯈꯣꯜ ꯑꯃꯈꯛ ꯇꯥꯔꯛꯄꯗꯒꯤ ꯂꯩꯃꯥꯏꯗ ꯃꯅꯥꯀꯣꯡ ꯊꯝꯗꯨꯅ ꯀꯔꯤꯅꯣ ꯈꯪꯗꯣꯛꯂꯝꯃꯤ꯫ ꯃꯅꯥꯏ ꯅꯨꯄꯤ ꯑꯗꯨꯅ ꯍꯥꯏꯔꯛꯈꯤꯕ ꯑꯗꯨꯃꯛ ꯆꯞ ꯆꯥꯅ ꯊꯣꯛꯂꯦ꯫ ꯍꯤꯡꯆꯥꯕꯤ ꯑꯗꯨꯒꯤ ꯈꯣꯡꯊꯥꯡꯒꯤ ꯃꯈꯣꯜ ꯑꯣꯏꯔꯝꯕꯗꯒꯤ ꯅꯨꯄꯤ ꯃꯆꯥ ꯑꯁꯤꯅ ꯃꯈ꯭ꯋꯥꯡꯁꯦꯠ ꯑꯣꯏꯅ ꯁꯦꯠꯆꯤꯜꯂꯛꯄ ꯐꯗꯤ ꯑꯗꯨ ꯇꯤꯡꯊꯣꯛꯂꯨꯕ ꯃꯇꯝꯗ ꯇꯨꯔꯦꯜ ꯑꯃ ꯑꯣꯟꯊꯣꯛꯈ꯭ꯔꯦ꯫ ꯑꯗꯨꯕꯨ ꯍꯤꯡꯆꯥꯕꯤ ꯑꯁꯤꯅ ꯇꯨꯔꯦꯜ ꯑꯗꯨ ꯂꯥꯟꯊꯣꯔꯛꯀꯗꯕꯒꯤ ꯃꯇꯧ ꯑꯗꯨ ꯎꯕꯗ ꯅꯨꯄꯤ ꯃꯆꯥ ꯑꯁꯤꯅ ꯁꯝꯆꯦꯠ ꯑꯗꯨ ꯑꯃꯨꯛ ꯂꯪꯁꯤꯜꯂꯨꯕꯗꯗꯤ ꯁꯨꯛꯂꯕ ꯆꯥꯎꯈ꯭ꯔꯕ ꯎꯃꯪ ꯑꯃ ꯑꯣꯟꯊꯣꯛꯈ꯭ꯔꯦ꯫ ꯃꯇꯧ ꯑꯁꯨꯝꯅ ꯎꯄꯥꯏ ꯂꯩꯇ꯭ꯔꯕ ꯍꯤꯡꯆꯥꯕꯤ ꯑꯗꯨ ꯂꯥꯎ ꯈꯣꯡꯗꯨꯅ ꯎꯃꯪ ꯑꯗꯨꯗ ꯑꯗꯨꯝ ꯂꯩꯍꯧꯔꯦ꯫ ꯑꯗꯨꯕꯨ ꯅꯨꯄꯤ ꯃꯆꯥ ꯑꯁꯤꯗꯤ ꯑꯋꯥꯕꯒꯤ ꯇꯥꯟꯐꯝ ꯑꯁꯤꯃ ꯅꯥꯟꯊꯣꯛꯆꯔꯕꯁꯨ ꯃꯌꯨꯝꯗ ꯍꯟꯅꯤꯡꯕ ꯄꯣꯛꯇ꯭ꯔꯦ꯫ ꯃꯃꯥ ꯄꯣꯛꯇꯕꯤꯒꯤ ꯆꯀ꯭ꯔꯤꯗ ꯅꯣꯡꯃꯗꯤ ꯁꯣꯏꯗꯅ ꯁꯤꯔꯅꯤ ꯈꯜꯂꯗꯨꯅ ꯀꯛꯉꯥꯎꯅꯗꯨꯅ ꯑꯁꯨꯝ ꯂꯩꯔꯤꯉꯩ ꯃꯇꯝ ꯑꯁꯤꯗ ꯃꯁꯛ ꯃꯇꯧ ꯌꯥꯝꯅ ꯐꯖꯔꯕ ꯅꯨꯄꯥ ꯑꯃꯈꯛ ꯎꯃꯪ ꯑꯗꯨꯗ ꯁꯒꯣꯜ ꯇꯣꯡꯗꯨꯅ ꯂꯥꯛꯂꯝꯃꯤ꯫ ꯃꯗꯨ ꯎꯕꯗ ꯅꯨꯄꯤ ꯃꯆꯥ ꯑꯁꯤꯅ ꯃꯍꯥꯛꯄꯨ ꯀꯟꯕꯤꯅꯕ ꯍꯥꯏꯖꯔꯝꯃꯤ꯫ ꯃꯇꯝ ꯑꯗꯨꯗ ꯅꯨꯄꯥ ꯑꯗꯨꯅ ꯃꯍꯥꯛꯀꯤ ꯁꯒꯣꯜꯗ ꯇꯣꯡꯍꯟꯗꯨꯅ ꯃꯍꯥꯛꯀꯤ ꯂꯝꯗꯝ ꯑꯗꯨꯗ ꯊꯧꯈ꯭ꯔꯦ꯫ ꯃꯍꯥꯛꯀꯤ ꯂꯝꯗꯝ ꯑꯗꯨ ꯍꯦꯛ ꯌꯧꯕꯗꯗꯤ ꯂꯩꯔꯝꯂꯤꯕꯁꯤꯡ ꯑꯗꯨꯗꯤ ꯁꯥ ꯉꯥ ꯉꯥꯛꯇꯃꯛ ꯑꯣꯏꯔꯝꯂꯦ꯫ ꯍꯉꯣꯏ ꯑꯃꯅ ꯆꯤꯡ ꯂꯦꯝꯅ ꯃꯈꯣꯏ ꯑꯅꯤꯕꯨ ꯇꯔꯥꯝꯅ ꯑꯣꯛꯄ ꯑꯗꯨꯗ ꯅꯨꯄꯤ ꯃꯆꯥ ꯑꯗꯨ ꯀꯞ ꯀꯞꯇꯨꯅ ꯂꯥꯛꯂꯝꯕ ꯑꯗꯨ ꯑꯉꯛꯄ ꯑꯃ ꯑꯣꯏꯅ ꯂꯦꯞꯇꯨꯅ ꯌꯦꯡꯂꯝꯃꯤ꯫ ꯂꯝꯍꯨꯏ, ꯁꯖꯤ, ꯀꯧꯖꯦꯡ ꯍꯥꯔꯧ ꯑꯃꯗꯤ ꯁꯥ ꯉꯥ ꯀꯌꯥꯅ ꯐꯖꯔꯕ ꯂꯩꯀꯣꯜ ꯑꯃꯗ ꯃꯈꯣꯏ ꯑꯅꯤꯕꯨ ꯉꯥꯏꯔꯝꯃꯤ꯫ ꯃꯗꯨ ꯎꯕꯗ ꯑꯉꯛꯄ ꯄꯣꯛꯈ꯭ꯔꯦ꯫ ꯃꯇꯝ ꯑꯁꯤꯗ ꯅꯨꯄꯤ ꯃꯆꯥ ꯑꯁꯤꯅ ꯑꯁꯨꯝꯅ ꯍꯪꯂꯛꯈꯤ, "ꯀꯔꯤꯅꯣ ꯇꯧꯔꯤꯕ ꯃꯇꯧ ꯑꯁꯤꯕꯣ? ꯃꯐꯝ ꯑꯁꯤꯗ ꯅꯍꯥꯛꯇꯤ ꯀꯝꯗꯧꯅ ꯂꯩꯔꯝꯂꯤꯕꯅꯣ? ꯅꯍꯥꯛꯄꯨ ꯀꯅꯥ ꯑꯣꯏꯔꯕꯅꯣ?" ꯃꯇꯝ ꯑꯗꯨꯗ ꯃꯁꯛ ꯃꯇꯧ ꯐꯖꯔꯕ ꯅꯨꯄꯥ ꯑꯗꯨꯅ ꯑꯁꯨꯝꯅ ꯈꯨꯝꯂꯛꯂꯝꯃꯤ, "ꯑꯩ ꯅꯍꯥꯛꯀꯤ ꯑꯁꯦꯡꯕ ꯅꯄꯨꯔꯣꯏꯕ ꯑꯣꯏꯒꯗꯕ ꯃꯤꯁꯛ ꯑꯗꯨꯅꯤ꯫ ꯑꯩꯍꯥꯛꯅꯤ ꯅꯍꯥꯛꯅ ꯃꯤꯔꯥꯏꯗꯨꯅ ꯊꯝꯕꯤꯔꯝꯕ ꯊꯦꯕ ꯍꯥꯏꯔꯤꯕ ꯖꯤꯕꯗꯨ꯫ ꯑꯩꯍꯥꯛꯅ ꯊꯦꯕ ꯑꯣꯏꯖꯔꯕꯁꯨ, ꯃꯄꯣꯛ ꯀꯌꯥ ꯄꯣꯛꯂꯗꯨꯅ, ꯁꯥꯌꯣꯟ ꯀꯌꯥ ꯑꯣꯟꯗꯨꯅ ꯑꯁꯨꯝ ꯂꯥꯛꯄ ꯑꯁꯤꯗ, ꯇꯥꯏꯕꯪ ꯃꯤꯑꯣꯏꯕꯒꯤ ꯄꯨꯛꯅꯤꯡꯕꯨ ꯄꯥꯝꯖꯈꯤꯕꯅ, ꯇꯥꯏꯕꯪ ꯃꯤꯑꯣꯏꯕꯒꯤ ꯋꯥꯈꯜ ꯆꯦꯟꯈꯤꯕꯅꯤ ꯑꯃꯗꯤ ꯅꯍꯥꯛꯄꯨ ꯄꯥꯝꯖꯈꯤꯕꯅꯤ꯫ ꯑꯗꯨꯕꯨ ꯑꯩꯍꯥꯛꯇꯤ ꯊꯦꯕ ꯑꯣꯏꯔꯨꯕꯅ ꯅꯍꯥꯛꯅ ꯑꯩꯕꯨ ꯄꯥꯝꯈꯤꯗꯦ꯫ ꯅꯍꯥꯛꯅ ꯅꯝꯊꯥꯛ ꯇꯧꯕꯤꯔꯝꯃꯤ꯫ ꯑꯩꯅ ꯊꯃꯣꯏ ꯀꯥꯏꯔꯗꯨꯅ ꯐꯖꯔꯕ ꯂꯩꯀꯣꯜ ꯑꯁꯤꯒꯤ ꯅꯥꯀꯟꯗ ꯂꯩꯔꯤꯕ ꯄꯥꯠ, ꯑꯩꯍꯥꯛꯀꯤꯅ ꯌꯨꯝ ꯑꯁꯤꯗ ꯍꯜꯂꯛꯇꯨꯅ ꯑꯩꯒꯤ ꯃꯔꯨꯞ ꯍꯉꯣꯏꯗ ꯋꯥꯔꯤ ꯄꯨꯝꯅꯃꯛ ꯂꯤꯈꯤ꯫ ꯃꯗꯨꯗ ꯑꯩꯒꯤ ꯃꯔꯨꯞ ꯑꯁꯤꯅ ꯃꯍꯥꯛꯀꯤ ꯃꯊꯪꯒꯤ ꯃꯄꯣꯛ ꯑꯗꯨꯒꯤ ꯃꯍꯨꯠ ꯑꯩꯍꯥꯛꯄꯨ ꯃꯤꯑꯣꯏꯕ ꯑꯣꯏꯅ ꯍꯟꯗꯛꯀꯤ ꯃꯄꯣꯛ ꯑꯁꯤꯗ ꯄꯣꯛꯆꯔꯣ ꯍꯥꯏꯗꯨꯅ ꯑꯩꯕꯨ ꯃꯤꯑꯣꯏꯕ ꯑꯣꯏꯅ ꯑꯣꯟꯕꯤꯈꯤꯕꯅꯤ꯫ ꯃꯤꯑꯣꯏꯕ ꯑꯣꯜꯂꯕ ꯃꯇꯨꯡ ꯑꯁꯤꯗ ꯅꯍꯥꯛꯄꯨ ꯃꯐꯝ ꯀꯗꯥꯏꯗ ꯂꯩꯕꯅꯣ ꯍꯥꯏꯗꯨꯅ ꯅꯍꯥꯛꯀꯤ ꯌꯨꯝꯗ ꯍꯪꯂꯨꯕꯗ ꯅꯍꯥꯛꯅ ꯂꯩꯔꯝꯒꯗꯕ ꯃꯐꯝ ꯑꯗꯨꯗ ꯂꯥꯛꯈꯤꯕꯅꯤ꯫ ꯍꯧꯖꯤꯛꯇꯤ ꯅꯍꯥꯛ ꯑꯩꯒ ꯂꯨꯍꯣꯡꯕꯗꯨ ꯌꯥꯔꯒꯗ꯭ꯔꯥ?" ꯅꯨꯄꯥꯗꯨꯒꯤ ꯋꯥꯔꯤ ꯑꯗꯨꯗ ꯅꯨꯄꯤꯃꯆꯥ ꯑꯗꯨ ꯑꯉꯛꯄ ꯑꯃꯗꯤ ꯃꯕꯨꯛꯅꯤꯡ ꯅꯨꯡꯁꯤꯕ ꯑꯃ ꯐꯥꯎꯔꯛꯂꯝꯃꯤ꯫ ꯃꯍꯥꯛꯄꯨ ꯃꯇꯨ ꯅꯥꯝꯃ ꯁꯣꯛꯍꯜꯂꯣꯏꯗꯕ, ꯅꯨꯡꯉꯥꯏꯅ ꯊꯝꯕꯤꯒꯗꯕ ꯃꯤꯑꯣꯏꯗꯤ ꯃꯍꯥꯛ ꯈꯛꯇꯃꯛ ꯑꯣꯏꯔꯒꯅꯤ ꯈꯜꯂꯗꯨꯅ ꯅꯨꯄꯤꯃꯆꯥ ꯑꯁꯤꯁꯨ ꯅꯨꯄꯥ ꯑꯁꯤꯅ ꯍꯥꯏꯔꯤꯕ ꯑꯗꯨ ꯌꯥꯔꯝꯃꯤ꯫ ꯃꯔꯝ ꯑꯗꯨꯅ ꯃꯈꯣꯏ ꯑꯅꯤꯃꯛ ꯃꯐꯝ ꯑꯁꯤꯗ ꯂꯨꯍꯣꯡꯂꯝꯃꯤ꯫ ꯃꯐꯝ ꯑꯗꯨꯗ ꯎꯃꯪ ꯑꯗꯨꯗ ꯂꯩꯔꯤꯕ ꯁꯥ ꯀꯩ ꯄꯨꯝꯅꯃꯛ ꯁꯔꯨꯛ ꯌꯥꯔꯝꯃꯤ꯫ ꯇꯦꯅꯋꯥꯅ ꯋꯥꯁꯛꯂꯣꯟ ꯂꯧꯒꯗꯕ ꯑꯣꯏꯔꯝꯃꯤ꯫ ꯂꯝꯍꯨꯏꯅ ꯃꯐꯝ ꯈꯨꯗꯤꯡ ꯂꯩ ꯆꯥꯏꯔꯝꯃꯤ꯫ ꯑꯗꯨꯒ ꯏꯁꯤꯡ ꯃꯅꯨꯡꯗ ꯂꯩꯕ ꯂꯦꯝꯂꯩ ꯉꯥꯁꯤꯡꯅ ꯐꯖꯔꯕ ꯏꯁꯩ ꯁꯛꯇꯨꯅ ꯑꯃꯨꯛꯇ ꯎꯈꯤꯗ꯭ꯔꯤꯕ ꯃꯑꯣꯡꯗ ꯌꯥꯝꯅ ꯐꯖꯅ ꯑꯃꯗꯤ ꯆꯥꯎꯅ ꯂꯨꯍꯣꯡꯂꯝꯃꯤ꯫ ꯃꯇꯨꯡꯗ ꯃꯈꯣꯏ ꯑꯅꯤꯅ ꯎꯃꯪ ꯑꯁꯤꯒꯤ ꯁꯥꯕꯤ ꯁꯥꯅꯧ ꯑꯣꯏꯗꯨꯅ ꯏꯪꯅ ꯆꯤꯛꯅ ꯅꯨꯡꯉꯥꯏ ꯌꯥꯏꯐꯅ ꯄꯥꯟꯈꯤꯔꯝꯃꯤ꯫ ꯃꯃꯥꯡꯉꯩ ꯀꯨꯏꯔꯕ ꯃꯇꯝꯒꯤ ꯋꯥꯔꯤꯅꯤ꯫ ꯑꯦꯂꯤꯅꯥꯁ ꯀꯧꯕ ꯅꯨꯄꯥ ꯑꯃ ꯃꯍꯥꯛꯀꯤ ꯅꯨꯄꯤ ꯑꯃꯗꯤ ꯃꯍꯥꯛꯀꯤ ꯃꯆꯥꯅꯨꯄꯤ ꯄ꯭ꯔꯦꯁꯤꯅꯥ ꯀꯧꯕꯤ ꯑꯃꯒ ꯌꯥꯝꯅ ꯅꯨꯡꯉꯥꯏꯅ ꯂꯩꯔꯝꯃꯤ꯫ ꯃꯍꯥꯛꯀꯤ ꯅꯨꯄꯤ ꯑꯗꯨꯗꯤ ꯃꯁꯛ ꯃꯇꯧ ꯑꯗꯨꯛꯀꯤ ꯃꯇꯤꯛ ꯆꯪꯈꯣꯜꯂꯝꯃꯤ꯫ ꯃꯆꯥꯅꯨꯄꯤ ꯑꯗꯨꯅ ꯌꯥꯝꯅ ꯍꯥꯏꯕ ꯏꯟꯕꯤ, ꯃꯔꯝ ꯃꯣꯛꯄꯤ ꯅꯨꯄꯤ ꯃꯆꯥ ꯑꯃꯅꯤ꯫ ꯅꯣꯡꯃꯗꯤ ꯑꯦꯂꯤꯅꯥꯁ ꯃꯍꯥꯛꯀꯤ ꯌꯨꯝ ꯊꯥꯗꯣꯛꯇꯨꯅ ꯂꯪꯐꯩꯗ ꯁꯦꯜ ꯇꯥꯟꯕ ꯆꯠꯅꯕ ꯊꯧꯔꯥꯡ ꯇꯧꯔꯝꯃꯤ꯫ ꯃꯔꯝ ꯑꯗꯨꯅ ꯃꯍꯥꯛꯀꯤ ꯅꯨꯄꯤ ꯑꯃꯗꯤ ꯃꯆꯥꯅꯨꯄꯤꯕꯨ ꯀꯧꯁꯤꯟꯗꯨꯅ ꯋꯥꯐꯝ ꯀꯌꯥ ꯁꯤꯟꯅꯔꯝꯃꯤ꯫ ꯃꯍꯥꯛꯅ ꯍꯥꯏꯔꯝꯃꯤ, "ꯌꯦꯡꯉꯣꯏ, ꯑꯩ ꯃꯇꯝ ꯈꯔꯗꯤ ꯑꯊꯥꯞꯄ ꯂꯩꯕꯥꯛꯇ ꯁꯦꯜ ꯇꯥꯟꯕ ꯆꯠꯂꯨꯒꯦ꯫ ꯑꯩꯅ ꯆꯠꯊꯣꯛꯈ꯭ꯔꯤꯉꯩ ꯃꯇꯝꯗ ꯅꯈꯣꯏ ꯑꯅꯤ ꯆꯦꯛꯁꯤꯟꯅ ꯂꯩꯔꯝꯃꯨ꯫ ꯃꯁꯛ ꯈꯪꯗꯕ ꯃꯤ ꯏꯃꯨꯡꯗ ꯀꯩꯗꯧꯅꯨꯡꯗ ꯄꯨꯁꯤꯟꯕ ꯌꯥꯗꯦꯀꯣ꯫ ꯅꯈꯣꯏ ꯑꯅꯤꯃꯛ ꯑꯃꯅ ꯍꯥꯏꯕ ꯋꯥ ꯑꯃꯅ ꯇꯥꯟꯅꯒꯗꯕꯅꯤ꯫ ꯃꯔꯨꯑꯣꯏꯅ ꯑꯩꯒꯤ ꯅꯨꯡꯁꯤꯔꯕꯤ ꯏꯆꯥꯅꯨꯄꯤ, ꯅꯍꯥꯛ ꯅꯃꯥꯅ ꯍꯥꯏꯕ ꯋꯥ ꯃꯇꯝ ꯆꯨꯞꯄꯗ ꯉꯥꯛꯅ ꯆꯠꯂꯨ꯫" ꯀꯔꯤꯁꯨ ꯄꯥꯈꯠꯀꯅꯨꯗ꯫ ꯑꯩ ꯀꯨꯏꯅ ꯂꯩꯔꯛꯂꯣꯏ꯫ ꯅꯈꯣꯏ ꯑꯅꯤꯒꯤꯗꯃꯛ ꯑꯩꯅ ꯍꯜꯂꯛꯄꯗ ꯈꯨꯗꯣꯜꯄꯣꯠ ꯂꯩꯔꯛꯀꯗꯧꯔꯤꯕꯅꯤ꯫" ꯃꯍꯥꯛꯀꯤ ꯋꯥꯐꯝ ꯑꯗꯨꯗ ꯃꯆꯥꯅꯨꯄꯤ ꯄ꯭ꯔꯦꯁꯤꯅꯥꯅ ꯂꯥꯡꯇꯛꯅꯕ ꯑꯃꯒ ꯂꯣꯏꯅꯅ ꯍꯥꯏꯔꯝꯃꯤ, "ꯄꯟꯊꯧ, ꯄꯟꯊꯧꯒꯤ ꯈꯣꯡꯆꯠꯇꯣ ꯇꯦꯛꯇ ꯀꯥꯏꯗꯅ ꯑꯃꯨꯛ ꯍꯜꯂꯛꯄ ꯉꯝꯕ ꯑꯣꯏꯕꯤꯌꯨ꯫ ꯅꯆꯥ ꯑꯣꯏꯕꯤ ꯑꯩꯍꯥꯛ ꯄꯟꯊꯧꯕꯨ ꯈꯧꯔꯥꯡꯅ ꯉꯥꯏꯖꯔꯝꯒꯦ꯫ ꯈꯨꯗꯣꯜꯄꯣꯠ ꯍꯥꯏꯕꯗꯨꯗꯤ ꯑꯩꯍꯥꯛꯀꯤꯗꯤ ꯊꯣꯏꯅ ꯑꯄꯥꯝꯕ ꯄꯣꯛꯇꯦ꯫ ꯄꯟꯊꯧꯅ ꯅꯆꯥꯒꯤꯗꯃꯛ ꯈꯜꯂꯒ ꯇꯦꯛꯇ ꯀꯥꯏꯗꯅ ꯍꯜꯂꯛꯄꯗꯨꯅꯤ ꯈꯧꯔꯥꯡꯖꯔꯤꯕ꯫" ꯏꯂꯤꯅꯥꯁ ꯃꯆꯥꯅꯨꯄꯤꯒꯤ ꯑꯄꯥꯝꯕ ꯈꯪꯉꯤ꯫ ꯁꯦꯜ ꯊꯨꯝ ꯃꯔꯥꯡ ꯀꯥꯏꯅ ꯂꯩꯕ ꯏꯃꯨꯡ ꯅꯠꯇꯕꯅꯤꯅ, ꯅꯧꯖꯔꯤꯕꯤ ꯃꯆꯥꯅꯨꯄꯤ ꯑꯗꯨꯅ ꯑꯄꯥꯝꯕ ꯍꯥꯏꯗ꯭ꯔꯕꯁꯨ ꯈꯪꯕꯅ ꯅꯣꯛꯐꯦꯠ ꯇꯧꯏ꯫ ꯃꯆꯥꯅꯨꯄꯤꯒꯤ ꯃꯅꯥꯛꯇ ꯆꯪꯁꯤꯟꯗꯨꯅ ꯃꯀꯣꯛꯇ ꯅꯥꯟꯕꯤꯔꯒ ꯑꯁꯨꯝꯅ ꯊꯦꯝꯂꯝꯃꯤ, "ꯑꯩꯅ ꯁꯣꯏꯗꯅ ꯏꯆꯥꯅꯨꯄꯤꯒꯤꯗꯃꯛ ꯅꯃꯥꯟꯅꯕꯤ ꯃꯌꯥꯝ ꯃꯃꯥꯡꯗ ꯄꯨꯊꯣꯛꯇꯨꯅ ꯁꯥꯟꯅꯕꯗ ꯂꯦꯝꯖꯅꯤꯡꯉꯥꯏ ꯑꯣꯏꯔꯒꯗꯕ ꯃꯥꯂꯦꯝ ꯑꯁꯤꯗ ꯂꯩꯔꯤꯕ ꯂꯥꯏ ꯐꯗꯤꯕꯤ ꯃꯌꯥꯝ ꯑꯁꯤꯒꯤ ꯃꯔꯛꯇꯒꯤ ꯈ꯭ꯋꯥꯏꯗꯒꯤ ꯐꯖꯕ ꯑꯃ ꯁꯣꯏꯗꯅ ꯂꯩꯔꯛꯀꯅꯤ꯫" ꯑꯗꯨꯒ ꯑꯃꯨꯛ ꯅꯣꯛꯐꯦꯠ ꯇꯧꯗꯨꯅ ꯃꯍꯥꯛꯀꯤ ꯅꯨꯄꯤꯗ ꯌꯦꯡꯗꯨꯅ ꯍꯪꯉꯤ꯫ ꯑꯗꯨꯕꯨ ꯅꯤꯡꯉꯝꯖꯗ꯭ꯔꯕꯤ ꯃꯍꯥꯛꯀꯤ ꯅꯨꯄꯤ ꯑꯗꯨꯅꯗꯤ ꯋꯥ ꯀꯔꯤꯃꯠꯇ ꯍꯥꯏꯔꯝꯗꯦ꯫ ꯃꯗꯨꯒꯤ ꯃꯍꯨꯠ ꯃꯄꯨꯛꯅꯤꯡ ꯅꯨꯡꯉꯥꯏꯇꯅ ꯁꯨꯛꯊꯔꯕ ꯃꯥꯏꯊꯣꯡ ꯑꯗꯨꯅ ꯏꯂꯤꯅꯥꯁꯇ ꯌꯦꯡꯗꯨꯅ ꯂꯩ꯫ ꯃꯍꯥꯛꯀꯤ ꯃꯤꯠꯌꯦꯡ ꯑꯗꯨꯗ ꯏꯂꯤꯅꯥꯁ ꯅꯨꯡꯁꯤꯅ ꯕꯤꯗꯥꯏ ꯄꯤꯔꯝꯂꯒ ꯈꯣꯡꯁꯥꯟꯕ ꯍꯧꯔꯛꯂꯦ꯫ ꯃꯍꯥꯛ ꯂꯩꯕꯥꯛ ꯑꯃꯗ ꯊꯨꯡꯂꯝꯃꯤ꯫ ꯃꯐꯝ ꯑꯗꯨꯗ ꯆꯠꯅꯕꯤ ꯑꯃ ꯑꯣꯏꯅ ꯆꯨ ꯄꯥꯛꯇꯛꯅꯅ ꯊꯥꯔꯒ ꯈ꯭ꯋꯥꯏꯗꯒꯤ ꯊꯨꯝꯕ ꯆꯨ ꯄꯨꯊꯣꯛꯄ ꯉꯝꯕ ꯂꯧꯃꯤ ꯑꯗꯨꯗ ꯆꯍꯤ ꯈꯨꯗꯤꯡꯒꯤ ꯃꯅꯥ ꯃꯊꯨꯝ ꯆꯥꯎꯅ ꯄꯤꯗꯨꯅ ꯊꯥꯒꯠꯄ ꯐꯣꯡꯗꯣꯛꯂꯝꯃꯤ꯫ ꯃꯔꯝ ꯑꯁꯤꯅ ꯏꯂꯤꯅꯥꯁꯅ ꯃꯐꯝ ꯑꯁꯤꯗ ꯆꯨ ꯂꯂꯣꯜꯂꯗꯨꯅ ꯁꯦꯜ ꯇꯥꯜꯂꯒꯦ ꯍꯥꯏꯅ ꯈꯜꯂꯝꯃꯤ꯫ ꯂꯥꯏꯕꯛ ꯐꯕꯗꯒꯤ ꯂꯩꯕꯥꯛ ꯑꯗꯨꯒꯤ ꯆꯤꯗꯥꯏꯗ ꯂꯩꯕ ꯃꯕꯨꯛ ꯃꯄꯥꯎ ꯐꯔꯕ ꯂꯧꯃꯤ ꯑꯃꯒ ꯏꯂꯤꯅꯥꯁꯀ ꯃꯇꯥꯎ ꯁꯥꯟꯅꯔꯝꯃꯤ꯫ ꯅꯣꯡꯃꯗꯤ ꯆꯨ ꯊꯥꯔꯤꯕ ꯂꯧꯕꯨꯛ ꯑꯗꯨꯗ ꯃꯈꯣꯏ ꯑꯅꯤꯅ ꯂꯩꯔꯤꯉꯩ ꯌꯥꯝꯅ ꯊꯥꯖꯗꯅ ꯂꯩꯕꯥꯛ ꯑꯗꯨꯒꯤ ꯅꯤꯡꯊꯧ ꯑꯗꯨ ꯀꯣꯏꯊꯣꯔꯛꯂꯝꯃꯤ꯫ ꯃꯊꯪ ꯃꯊꯪ ꯀꯣꯏꯅ ꯆꯨ ꯊꯥꯔꯤꯕ ꯂꯧꯃꯤ ꯀꯌꯥꯒ ꯎꯅꯗꯨꯅ ꯑꯁꯨꯝ ꯑꯁꯨꯝ ꯂꯥꯛꯄꯗ ꯏꯂꯤꯅꯥꯁꯀꯤ ꯃꯔꯨꯞ ꯑꯁꯤꯒꯤ ꯂꯧꯐꯝ ꯑꯁꯤꯗꯁꯨ ꯌꯧꯔꯛꯂꯝꯃꯤ꯫ ꯑꯗꯨꯕꯨ ꯅꯤꯡꯊꯧ ꯑꯗꯨꯅ ꯂꯥꯛꯂꯤꯕ ꯑꯗꯨꯗꯤ ꯐꯤꯖꯣꯜ ꯑꯃꯗꯤ ꯁꯛ ꯂꯣꯠꯇꯨꯅ ꯂꯥꯛꯄꯅ ꯃꯈꯣꯏ ꯑꯅꯤꯅꯗꯤ ꯈꯪꯂꯝꯗꯦ꯫ ꯑꯦꯂꯤꯅꯥꯁ ꯑꯃꯗꯤ ꯃꯍꯥꯛꯀꯤ ꯃꯔꯨꯞ ꯑꯗꯨ ꯎꯈꯣꯡ ꯑꯃꯗ ꯄꯣꯊꯥꯗꯨꯅ ꯂꯩꯔꯤꯉꯩ, ꯃꯟꯖꯨꯅꯔꯕ ꯐꯤꯖꯣꯜ ꯁꯦꯠꯄ, ꯌꯥꯝꯅ ꯂꯥꯏꯔꯕ ꯃꯥꯜꯂꯕ ꯅꯤꯡꯊꯧ ꯑꯗꯨ ꯃꯍꯥꯛꯀꯤ ꯁꯦꯅꯥꯄꯇꯤ ꯑꯗꯨꯒ ꯃꯐꯝ ꯑꯗꯨ ꯇꯝꯅ ꯆꯪꯂꯛꯂꯝꯃꯤ꯫ ꯁꯦꯅꯥꯄꯇꯤ ꯑꯗꯨꯁꯨ ꯑꯃꯟꯕ ꯐꯤꯖꯣꯜ ꯁꯦꯠꯄꯅ ꯀꯅꯥꯅꯁꯨ ꯁꯦꯅꯥꯄꯇꯤꯅꯤ ꯍꯥꯏꯕ ꯈꯪꯂꯝꯗꯦ꯫ ꯃꯈꯣꯏ ꯑꯅꯤ ꯎꯕꯗ ꯑꯦꯂꯤꯅꯥꯁꯀꯤ ꯃꯔꯨꯞ ꯑꯗꯨꯅ ꯑꯁꯨꯝꯅ ꯍꯪꯉꯤ, "ꯃꯍꯥꯁꯣꯏ, ꯀꯔꯤ ꯂꯩꯔꯕꯒꯦ ꯃꯐꯝ ꯑꯁꯤꯗ ꯂꯥꯛꯄꯗꯤ?" ꯃꯗꯨꯗ ꯁꯛ ꯂꯣꯠꯂꯤꯕ ꯁꯦꯅꯥꯄꯇꯤ ꯑꯗꯨꯅ ꯈꯨꯝꯂꯛꯂꯝꯃꯤ, "ꯑꯩꯈꯣꯏꯁꯤ ꯀꯔꯤꯒꯨꯝꯕ ꯊꯕꯛ ꯑꯃꯒꯤꯗꯃꯛ ꯂꯥꯛꯄꯅꯤ꯫ ꯑꯗꯨꯕꯨ ꯋꯥꯃꯜꯂꯗꯨꯅ ꯏꯁꯤꯡ ꯈꯨꯌꯥ ꯑꯃꯇꯪ ꯊꯛꯆꯒꯦ ꯍꯥꯏꯖꯗꯨꯅ ꯆꯪꯖꯔꯛꯄꯅꯤ꯫ ꯌꯥꯔꯒꯗꯤ ꯏꯁꯤꯡ ꯈꯨꯌꯥ ꯑꯃꯇꯪ ꯊꯛꯆꯒꯦꯕ꯫" ꯑꯦꯂꯤꯅꯥꯁ ꯃꯍꯥꯛꯀꯤ ꯃꯔꯨꯞ ꯑꯗꯨꯒꯤ ꯁꯪ ꯑꯗꯨꯗ ꯆꯪꯈꯤꯗꯨꯅ ꯏꯁꯤꯡ ꯄꯨꯊꯣꯔꯛꯂꯝꯃꯤ, ꯑꯗꯨꯒ ꯄꯤꯔꯝꯃꯤ꯫ ꯃꯈꯣꯏ ꯑꯅꯤꯁꯨ ꯏꯁꯤꯡ ꯊꯛꯏ꯫ ꯃꯇꯝ ꯑꯁꯤꯗ ꯅꯤꯡꯊꯧꯅ ꯑꯁꯨꯝꯅ ꯍꯪꯂꯛꯈꯤ, "ꯀꯔꯤꯒꯤꯅꯣ ꯅꯈꯣꯏ ꯑꯅꯤꯅ ꯄꯥꯛ ꯆꯥꯎꯈ꯭ꯔꯕ ꯂꯧꯕꯨꯛ ꯑꯁꯤꯗ ꯆꯨ ꯃꯈꯜ ꯃꯈꯜ ꯊꯥꯔꯤꯕꯗꯤ? ꯃꯗꯨꯒꯤ ꯃꯍꯨꯠ ꯑꯇꯣꯞꯄ ꯃꯍꯩ ꯃꯔꯣꯡ ꯊꯥꯕꯗꯤ ꯌꯥꯗꯕ꯭ꯔꯥ?" ꯑꯦꯂꯤꯅꯥꯁꯀꯤ ꯃꯔꯨꯞ ꯑꯗꯨꯅ ꯈꯨꯝꯂꯝꯃꯤ, "ꯁꯨꯝꯗꯧꯕꯅꯤ꯫ ꯑꯩꯈꯣꯏꯒꯤ ꯂꯩꯕꯥꯛ ꯑꯁꯤꯒꯤ ꯅꯤꯡꯊꯧ ꯑꯁꯤꯅ ꯆꯍꯤ ꯈꯨꯗꯤꯡꯒꯤ ꯆꯨ ꯈ꯭ꯋꯥꯏꯗꯒꯤ ꯊꯨꯝꯅ ꯄꯨꯊꯣꯛꯄ ꯉꯝꯕ ꯂꯧꯃꯤ ꯑꯗꯨꯗ ꯃꯅꯥ ꯃꯊꯨꯝ ꯆꯥꯎꯅ ꯄꯤꯗꯨꯅ ꯏꯀꯥꯏ ꯈꯨꯝꯅꯩ꯫ ꯃꯗꯨꯒꯤꯗꯃꯛ ꯀꯔꯝꯕ ꯆꯨꯅ ꯈ꯭ꯋꯥꯏꯗꯒꯤ ꯑꯊꯨꯝꯕ ꯑꯣꯏꯒꯗꯧꯔꯤꯕꯅꯣ ꯈꯪꯅꯅꯕ ꯆꯨ ꯃꯈꯜ ꯃꯈꯜ ꯑꯁꯤ ꯊꯥꯖꯔꯤꯕꯅꯤ꯫" ꯅꯤꯡꯊꯧꯅ ꯍꯥꯏꯔꯝꯃꯤ, "ꯑꯩꯈꯣꯏꯁꯨ ꯆꯨꯁꯤꯡ ꯑꯁꯤꯒꯤ ꯃꯍꯥꯎꯁꯤ ꯇꯪꯖꯕ ꯌꯥꯒꯗ꯭ꯔꯥ?" ꯑꯦꯂꯤꯅꯥꯁꯀꯤ ꯃꯔꯨꯞ ꯑꯗꯨꯅ ꯍꯥꯏꯔꯝꯃꯤ, "ꯌꯥꯏ꯫ ꯀꯔꯤꯁꯨ ꯑꯀꯥꯏꯕ ꯂꯩꯇꯦ꯫ ꯑꯄꯥꯝꯕ ꯆꯨ ꯊꯦꯛꯇꯨꯅ ꯍꯦꯛꯇꯃꯛ ꯆꯥꯕꯤꯌꯨ꯫ ꯑꯗꯨꯒ ꯀꯔꯝꯕꯅ ꯍꯦꯟꯅ ꯃꯍꯥꯎ ꯂꯩ, ꯀꯔꯝꯕꯅ ꯍꯦꯟꯅ ꯊꯨꯝꯃꯤ ꯍꯥꯏꯕꯗꯣ ꯑꯗꯣꯝ ꯑꯗꯣꯝꯒꯤ ꯃꯣꯠ ꯐꯣꯡꯗꯣꯛꯄꯤꯔꯝꯃꯨ꯫ ꯃꯗꯨꯅ ꯑꯩꯈꯣꯏꯒꯤꯁꯨ ꯆꯥꯡꯌꯦꯡ ꯑꯃ ꯑꯣꯏꯖꯍꯧꯒꯦ꯫" ꯑꯁꯤ ꯍꯥꯏꯗꯨꯅ ꯅꯤꯡꯊꯧ ꯑꯃꯗꯤ ꯁꯦꯅꯥꯄꯇꯤ ꯃꯈꯣꯏ ꯑꯅꯤꯅ ꯆꯨ ꯈꯔ ꯊꯦꯛꯂꯒ ꯆꯥꯔꯝꯃꯤ, ꯑꯗꯨꯒ ꯀꯔꯝꯕꯅ ꯍꯦꯟꯅ ꯊꯨꯝꯃꯤ ꯊꯨꯝꯗꯦ ꯍꯥꯏꯕꯗꯨ ꯐꯣꯡꯗꯣꯛꯂꯝꯃꯤ꯫ ꯂꯣꯏꯔꯛꯄꯗ ꯅꯤꯡꯊꯧ ꯑꯗꯨꯅ ꯑꯃꯨꯛ ꯑꯁꯨꯝꯅ ꯍꯪꯉꯤ, "ꯑꯗꯣꯝꯒꯤ ꯆꯨꯁꯤ ꯆꯥꯔꯨꯕꯗꯒꯤ ꯑꯩꯈꯣꯏꯒꯤ ꯑꯔꯥꯝ ꯈꯧꯔꯥꯡꯕꯁꯨ ꯈꯔ ꯃꯈꯩꯗꯤ ꯀꯣꯛꯆꯔꯦꯗꯣ꯫ ꯅꯈꯣꯏ ꯑꯅꯤꯕꯨ ꯊꯥꯒꯠꯄ ꯐꯣꯡꯗꯣꯛꯆꯔꯤ꯫ ꯑꯗꯨꯕꯨ ꯀꯔꯤꯒꯤꯗꯃꯛꯇꯅꯣ ꯅꯈꯣꯏꯒꯤ ꯅꯤꯡꯊꯧꯅ ꯑꯈꯟꯅꯕ ꯍꯤꯔꯝ ꯑꯁꯤꯗ ꯊꯋꯥꯏ ꯍꯛꯆꯥꯡ ꯂꯨꯞꯂꯤꯕꯗꯤ? ꯑꯗꯨꯒ ꯑꯃꯔꯣꯝꯗ ꯅꯤꯡꯊꯧꯗꯨꯒꯤ ꯀꯔꯤ ꯑꯍꯦꯟꯕ ꯒꯨꯟ ꯂꯩꯕꯅꯅꯣ ꯍꯥꯏꯕꯗꯨ ꯈꯪꯖꯅꯤꯡꯏ꯫" ꯑꯦꯂꯤꯅꯥꯁꯀꯤ ꯃꯔꯨꯞ ꯑꯗꯨꯅ ꯈꯨꯝꯂꯝꯃꯤ, "ꯁꯨꯝꯗꯧꯕꯅꯤ, ꯃꯔꯨꯞ꯫ ꯏꯅꯤꯡꯊꯧꯅ ꯑꯩꯈꯣꯏꯒꯤꯗꯃꯛꯇ ꯌꯥꯏꯐꯅꯕ ꯁꯤꯟꯕꯤꯕ ꯉꯥꯛꯇꯅꯤ꯫ ꯑꯗꯨꯅ ꯏꯅꯤꯡꯊꯧꯒꯤ ꯌꯥꯊꯪ ꯏꯟꯕ ꯍꯥꯏꯕꯁꯤ ꯇꯧꯐꯗ꯭ꯔꯕ ꯏꯊꯧꯗꯥꯡꯅꯤ ꯈꯟꯖꯔꯒ ꯇꯧꯖꯔꯤꯕꯅꯤ꯫" ꯅꯤꯡꯊꯧꯅ ꯍꯥꯏꯔꯝꯃꯤ, "ꯑꯣ, ꯑꯗꯨ ꯑꯣꯏꯕ ꯇꯥꯔꯕꯗꯤ ꯅꯈꯣꯏꯒꯤ ꯅꯤꯡꯊꯧ ꯑꯗꯨꯗꯤ ꯀꯌꯥꯃꯨꯛ ꯌꯥꯝꯅ ꯃꯇꯤꯛ ꯃꯊꯧꯅꯥ ꯂꯩꯕꯅꯣ? ꯍꯥꯏꯕꯗꯤ ꯃꯕꯨꯛ ꯃꯄꯥꯎꯅ ꯀꯝꯗꯧꯔꯤꯕ, ꯑꯗꯨꯒ ꯃꯤꯅꯨꯡꯁꯤꯅ ꯀꯌꯥꯃꯨꯛ ꯆꯥꯎꯔꯤꯕ?" ꯑꯦꯂꯤꯅꯥꯁꯀꯤ ꯃꯔꯨꯞ ꯑꯗꯨ ꯈꯨꯝꯐꯝ ꯈꯪꯂꯝꯗꯦ꯫ ꯐꯣꯡꯗꯣꯛꯅꯤꯡꯕ ꯋꯥ ꯑꯗꯨ ꯍꯥꯏꯐꯝ ꯇꯧꯐꯝ ꯈꯪꯗꯗꯨꯅ ꯐꯨꯛ ꯍꯧꯒꯠꯂꯤ, ꯆꯨ ꯃꯔꯛꯇ ꯆꯪꯈꯤ꯫ ꯑꯗꯨꯒ ꯑꯊꯨꯝꯕ ꯆꯨ ꯑꯃ ꯊꯦꯛꯇꯨꯅ ꯄꯨꯔꯛꯂꯝꯃꯤ꯫ ꯑꯗꯨꯒ ꯑꯁꯨꯝꯅ ꯍꯥꯏꯔꯝꯃꯤ, "ꯑꯩꯈꯣꯏꯒꯤ ꯏꯅꯤꯡꯊꯧꯒꯤ ꯃꯇꯤꯛ ꯃꯒꯨꯟ ꯑꯩꯒꯤ ꯆꯤꯟ ꯑꯁꯤꯅ ꯇꯝꯐꯝ ꯈꯪꯗ꯭ꯔꯦ꯫ ꯇꯁꯦꯡꯅ ꯍꯥꯏꯖꯔꯕꯗ, ꯆꯨ ꯑꯁꯤꯒ ꯆꯞ ꯃꯥꯟꯅꯩ ꯍꯥꯏꯗꯅ ꯍꯥꯏꯖꯔꯒꯦ꯫" ꯃꯇꯝ ꯑꯗꯨꯗ ꯁꯦꯅꯥꯄꯇꯤ ꯑꯗꯨꯅ ꯅꯤꯡꯊꯧ ꯑꯗꯨꯗ ꯆꯦꯞꯊꯗꯨꯅ ꯃꯅꯥꯀꯣꯡ ꯑꯗꯨꯗ ꯑꯁꯨꯝꯅ ꯇꯝꯂꯝꯃꯤ, "ꯏꯅꯤꯡꯊꯧ, ꯃꯤꯑꯣꯏ ꯑꯁꯤ ꯑꯗꯨꯛꯀꯤ ꯃꯇꯤꯛ ꯃꯕꯨꯛ ꯐꯠꯇꯕ, ꯃꯤꯉꯣꯟꯗ ꯀꯔꯤ ꯍꯥꯏꯒꯅꯤ ꯉꯥꯡꯒꯅꯤ ꯈꯪꯗꯕ ꯃꯤꯑꯣꯏꯅꯤ꯫ ꯃꯍꯥꯛꯅ ꯏꯅꯤꯡꯊꯧ ꯅꯍꯥꯛꯄꯨ ꯀꯔꯤꯁꯨ ꯂꯩꯇ꯭ꯔꯕ ꯆꯨ ꯑꯁꯤꯒ ꯆꯥꯡꯗꯝꯅꯩ꯫ ꯃꯁꯤ ꯑꯍꯛꯄ ꯆꯩꯔꯥꯛ ꯄꯤꯁꯤ꯫" ꯁꯦꯅꯥꯄꯇꯤꯒꯤ ꯋꯥꯐꯝ ꯑꯗꯨꯗ ꯌꯥꯅꯤꯡꯂꯗꯨꯅ ꯅꯤꯡꯊꯧ ꯑꯗꯨ ꯌꯥꯝꯅ ꯁꯥꯎꯅ ꯃꯁꯛ ꯃꯁꯥ ꯂꯣꯠꯂꯝꯕ ꯑꯗꯨ ꯑꯁꯦꯡꯕ ꯁꯛꯇꯝ ꯎꯍꯜꯂꯗꯨꯅ ꯑꯁꯨꯝꯅ ꯍꯥꯏꯔꯛꯈꯤ, "ꯏꯌꯥ! ꯑꯆꯠꯆꯥ! ꯃꯆꯣꯡ ꯄꯥꯛ ꯅꯥꯏꯗꯕ! ꯑꯩꯕꯨ ꯅꯪꯅ ꯀꯔꯤꯁꯨ ꯂꯩꯇ꯭ꯔꯕ ꯆꯨ ꯑꯁꯤꯒ ꯆꯥꯡꯗꯝꯅꯕ ꯁꯥꯏ꯫ ꯅꯪ ꯑꯍꯛꯄ ꯆꯩꯔꯥꯛ ꯐꯪꯕ ꯇꯥꯔꯦꯗꯣ!" ꯂꯥꯛꯂꯤꯕ ꯃꯤꯑꯣꯏ ꯑꯅꯤꯗꯨ ꯅꯤꯡꯊꯧ ꯑꯃꯗꯤ ꯁꯦꯅꯥꯄꯇꯤꯅꯤ ꯍꯥꯏꯕ ꯈꯪꯂꯕꯗ, ꯑꯦꯂꯤꯅꯥꯁ ꯑꯃꯗꯤ ꯃꯍꯥꯛꯀꯤ ꯃꯔꯨꯞ ꯑꯗꯨꯗꯤ ꯄꯥꯈꯠꯄꯅ ꯂꯣꯏꯈ꯭ꯔꯦ꯫ ꯑꯦꯂꯤꯅꯥꯁꯀꯤ ꯃꯔꯨꯞ ꯑꯗꯨꯗꯤ ꯃꯈꯨꯠ ꯂꯣꯟꯅꯗꯨꯅ ꯂꯥꯟꯈ꯭ꯔꯦ, ꯉꯥꯛꯄꯤꯌꯨ ꯍꯥꯏꯕꯒꯤ ꯃꯑꯣꯡꯗ ꯂꯩꯔꯝꯃꯤ꯫ ꯑꯗꯨꯕꯨ ꯑꯦꯂꯤꯅꯥꯁꯀꯤ ꯋꯥꯈꯜꯗ ꯀꯔꯤꯒꯨꯝꯕ ꯑꯃ ꯂꯥꯛꯄꯗꯒꯤ ꯑꯁꯨꯝꯅ ꯍꯥꯏꯔꯛꯂꯝꯃꯤ, "ꯏꯅꯤꯡꯊꯧ, ꯑꯩꯍꯥꯛꯄꯨ ꯋꯥꯐꯝ ꯑꯃꯇꯪꯗꯤ ꯍꯥꯏꯖꯅꯕꯒꯤ ꯑꯌꯥꯕꯗꯨ ꯄꯤꯅꯕꯤꯌꯨ꯫" "ꯍꯥꯏꯌꯨ, ꯀꯔꯤ ꯍꯥꯏꯅꯤꯡꯏ?" "ꯏꯅꯤꯡꯊꯧꯅ ꯈꯟꯕꯤꯔꯤꯕꯗꯣ ꯑꯣꯟꯅꯔꯦ꯫ ꯑꯩꯒꯤ ꯃꯔꯨꯞ ꯑꯁꯤꯅ ꯍꯥꯏꯔꯤꯕꯁꯤꯗꯤ, ꯏꯅꯤꯡꯊꯧꯁꯤ ꯆꯨ ꯑꯁꯤꯒ ꯆꯥꯡꯗꯝꯅꯔꯤꯕꯗꯨ ꯑꯇꯩ ꯀꯔꯤꯁꯨ ꯍꯥꯏꯕ ꯅꯠꯇꯦ꯫ ꯏꯅꯤꯡꯊꯧꯒꯤ ꯇꯧꯕ ꯉꯝꯕ ꯒꯨꯟ ꯀꯌꯥ ꯑꯗꯨꯕꯨ ꯍꯥꯏꯖꯕꯅꯤ꯫ "ꯍꯥꯏ, ꯅꯨꯄꯥ, ꯀꯝꯗꯧꯅꯅꯣ? ꯃꯌꯦꯛ ꯁꯦꯡꯅ ꯇꯝꯃꯨ꯫ ꯅꯠꯇ꯭ꯔꯕꯗꯤ ꯅꯍꯥꯛꯀꯤ ꯃꯔꯨꯞ ꯈꯛꯇ ꯅꯠꯇꯅ ꯆꯩꯔꯥꯛ ꯐꯪꯕꯗ ꯅꯪꯁꯨ ꯌꯥꯎꯅꯤ꯫" "ꯏꯅꯤꯡꯊꯧ, ꯑꯩꯍꯥꯛꯀꯤ ꯃꯔꯨꯞ ꯑꯁꯤꯅ ꯍꯥꯏꯅꯤꯡꯂꯤꯕ ꯑꯁꯤꯗꯤ ꯃꯁꯤꯅꯤ꯫ ꯏꯅꯤꯡꯊꯧꯁꯤ ꯌꯦꯛꯅꯕ ꯑꯃꯗꯤ ꯑꯇꯣꯞꯄꯁꯤꯡꯗꯗꯤ ꯆꯨꯁꯤꯒꯤ ꯃꯀꯨ ꯑꯃꯗꯤ ꯊꯥꯡꯒꯣꯜ ꯃꯌꯥꯗꯧꯅ ꯊꯧꯔꯕ ꯑꯁꯤꯅ ꯉꯥꯛꯊꯣꯛꯄꯒꯨꯝꯅ ꯌꯥꯝꯅ ꯁꯥꯊꯤꯕ ꯎꯠꯂꯤ꯫ ꯑꯗꯨꯕꯨ ꯆꯨꯅ ꯌꯥꯝꯅ ꯑꯊꯨꯝꯕ ꯄꯤꯕ ꯊꯣꯠꯆ ꯅꯧꯖꯔꯤꯕ ꯑꯁꯤꯅ ꯏꯅꯤꯡꯊꯧꯒꯤ ꯄꯨꯛꯅꯤꯡ ꯋꯥꯈꯜ ꯄ꯭ꯔꯖꯥ ꯃꯤꯌꯥꯝꯒꯤꯗꯃꯛꯇ ꯐꯥꯎꯔꯤꯕ ꯑꯗꯨꯕꯨꯅꯤ꯫ ꯏꯁꯦꯡ ꯁꯦꯡꯅ ꯍꯥꯏꯔꯕꯗ ꯏꯅꯤꯡꯊꯧꯗꯤ ꯌꯦꯛꯅꯕꯗꯗꯤ ꯂꯝꯕꯥ ꯂꯩꯇꯅ ꯁꯥꯊꯤ, ꯑꯗꯨꯒ ꯄ꯭ꯔꯖꯥꯒꯤꯗꯃꯛꯇꯗꯤ ꯌꯥꯝꯅ ꯐꯕ ꯃꯤꯑꯣꯏꯅꯤ ꯍꯥꯏꯕꯅꯤ꯫" ꯏꯂꯤꯅꯥꯁꯀꯤ ꯋꯥꯐꯝ ꯑꯗꯨꯗ ꯅꯤꯡꯊꯧ ꯑꯗꯨ ꯑꯉꯛꯄ ꯐꯥꯎꯔꯝꯃꯤ꯫ ꯃꯍꯥꯛꯀꯤ ꯁꯦꯅꯥꯄꯇꯤ ꯑꯗꯨꯁꯨ ꯍꯥꯏꯐꯝ ꯇꯧꯐꯝ ꯈꯪꯈꯤꯗ꯭ꯔꯦ꯫ ꯃꯍꯥꯛꯅ ꯂꯥꯟꯅ ꯇꯝꯁꯤꯜꯂꯨꯕ ꯑꯣꯏꯅ ꯊꯣꯛꯂꯔꯦ꯫ ꯆꯝꯖꯔꯕ ꯂꯧꯃꯤ ꯑꯃꯗꯤ ꯏꯂꯤꯅꯥꯁꯀꯤ ꯃꯇꯧ ꯑꯗꯨꯗ ꯄꯦꯜꯂꯗꯨꯅ ꯅꯤꯡꯊꯧ ꯑꯗꯨꯅ ꯑꯃꯨꯛ ꯑꯁꯨꯝꯅ ꯍꯥꯏꯔꯛꯈꯤ, "ꯅꯨꯄꯥ, ꯅꯍꯥꯛꯅ ꯃꯔꯤꯛ ꯆꯨꯝꯅ ꯋꯥꯍꯟꯊꯣꯛ ꯍꯟꯗꯨꯅ ꯑꯩꯕꯨ ꯚꯥꯞ ꯇꯥꯍꯟꯕꯤꯕꯒꯤꯗꯃꯛ ꯃꯅꯥ ꯃꯊꯨꯝ ꯄꯤꯗꯨꯅ ꯅꯍꯥꯛꯄꯨ ꯄꯨꯛꯅꯤꯡ ꯊꯧꯒꯠꯀꯦ꯫ ꯉꯁꯤꯃꯛ ꯅꯍꯥꯛ ꯀꯣꯅꯨꯡ ꯀꯥꯔꯛꯀꯗꯕꯅꯤ꯫" ꯑꯗꯨꯕꯨ ꯄꯨꯛꯆꯦꯜ ꯆꯥꯎꯔꯕ ꯑꯦꯂꯤꯅꯥꯁꯅꯗꯤ ꯋꯥꯅ ꯍꯣꯠꯅꯖꯔꯤꯕ ꯃꯍꯥꯛꯀꯤ ꯃꯔꯨꯞ ꯑꯗꯨꯗ ꯃꯅꯥ ꯑꯗꯨ ꯄꯤꯕꯤꯌꯨ ꯍꯥꯏꯗꯨꯅ ꯁꯅꯥ ꯂꯨꯄꯥ ꯀꯌꯥ ꯑꯦꯂꯤꯅꯥꯁꯀꯤ ꯃꯔꯨꯞ ꯑꯗꯨꯗ ꯄꯤꯔꯝꯃꯤ꯫ ꯑꯗꯨꯒ ꯑꯦꯂꯤꯅꯥꯁꯀꯤꯁꯨ ꯑꯄꯥꯝꯕ ꯑꯃ ꯍꯥꯏꯔꯣ ꯍꯥꯏꯗꯨꯅ ꯍꯪꯂꯨꯕꯗ, ꯃꯍꯥꯛꯀꯤ ꯃꯆꯥꯅꯨꯄꯤꯒꯤꯗꯃꯛ ꯂꯥꯏ ꯐꯗꯤꯕꯤ ꯑꯃ ꯂꯩꯔꯛꯀꯦ ꯍꯥꯏꯔꯝꯕꯗꯨ ꯅꯤꯡꯁꯤꯡꯂꯛꯇꯨꯅ, ꯌꯥꯝꯅ ꯐꯖꯈ꯭ꯔꯕ, ꯑꯇꯩ ꯃꯐꯝꯗꯁꯨ ꯐꯪꯂꯔꯣꯏꯗꯕ ꯂꯥꯏ ꯐꯗꯤꯕꯤ ꯑꯃ ꯅꯤꯡꯊꯧꯅ ꯈꯨꯗꯣꯜ ꯑꯣꯏꯅ ꯄꯤꯔꯝꯃꯤ꯫ ꯂꯣꯏꯅꯅ ꯁꯅꯥ ꯂꯨꯄꯥ ꯈꯔꯁꯨ ꯑꯍꯦꯟꯕ ꯑꯣꯏꯅ ꯄꯤꯔꯛꯇꯨꯅ, ꯑꯦꯂꯤꯅꯥꯁ ꯌꯥꯝꯅ ꯍꯔꯥꯎꯅ ꯃꯍꯥꯛꯀꯤ ꯌꯨꯝ ꯑꯗꯨꯗ ꯍꯜꯂꯒꯦ ꯍꯥꯏꯅ ꯈꯜꯂꯝꯃꯤ꯫ ꯍꯔꯥꯎꯕꯅ ꯍꯦꯟꯃꯟꯈꯤꯕꯅ ꯃꯍꯥꯛꯀꯤ ꯅꯨꯄꯤꯒꯤꯗꯃꯛꯇꯗꯤ ꯈꯨꯗꯣꯜꯄꯣꯠ ꯂꯩꯒꯅꯤ ꯍꯥꯏꯕ ꯀꯥꯎꯊꯣꯛꯈ꯭ꯔꯦ꯫ ꯃꯍꯥꯛꯀꯤ ꯅꯨꯄꯤꯅꯁꯨ ꯑꯀꯛꯅꯕ ꯈꯨꯗꯣꯜꯄꯣꯠ ꯂꯩꯔꯛꯎ ꯍꯥꯏꯔꯛꯇꯕꯅ ꯑꯦꯂꯤꯅꯥꯁ ꯌꯥꯝꯅ ꯊꯨꯅ ꯃꯌꯨꯝꯗ ꯍꯜꯂꯛꯂꯦ꯫ ꯃꯍꯥꯛ ꯍꯜꯂꯛꯄ ꯎꯕꯗ ꯃꯍꯥꯛꯀꯤ ꯅꯨꯄꯤ ꯑꯃꯗꯤ ꯃꯆꯥꯅꯨꯄꯤꯗꯨ ꯍꯔꯥꯎꯕꯅ ꯂꯣꯏꯈ꯭ꯔꯦ꯫ ꯊꯣꯛꯈꯤꯕ ꯋꯥꯔꯤ ꯄꯨꯝꯅꯃꯛ ꯂꯤꯔꯕꯗ ꯁꯅꯥ ꯂꯨꯄꯥꯁꯤꯡ ꯑꯗꯨ ꯃꯍꯥꯛꯀꯤ ꯅꯨꯄꯤꯗ ꯁꯤꯟꯅꯔꯝꯃꯤ, ꯑꯗꯨꯒ ꯂꯥꯏ ꯐꯗꯤꯕꯤ ꯑꯗꯨꯕꯨꯅ ꯃꯆꯥꯅꯨꯄꯤꯗ ꯄꯤꯔꯦ꯫ ꯃꯆꯥꯅꯨꯄꯤ ꯄ꯭ꯔꯦꯁꯤꯅꯥ ꯍꯔꯥꯎꯕꯒꯤ ꯄꯟꯈꯩ ꯂꯩꯈꯤꯗ꯭ꯔꯦ꯫ ꯂꯥꯏ ꯐꯗꯤꯕꯤ ꯑꯗꯨꯕꯨ ꯃꯃꯥꯟꯅꯕꯤꯁꯤꯡꯗ ꯎꯠꯇꯨꯅ ꯌꯥꯝꯅ ꯅꯨꯡꯉꯥꯏꯅ ꯁꯥꯟꯅꯔꯝꯃꯤ꯫ ꯑꯁꯨꯝꯅ ꯑꯦꯂꯤꯅꯥꯁ ꯑꯃꯗꯤ ꯃꯍꯥꯛꯀꯤ ꯏꯃꯨꯡ ꯌꯥꯝꯅ ꯅꯨꯡꯉꯥꯏꯅ ꯂꯩꯔꯝꯃꯤ꯫ ꯑꯗꯨꯕꯨ ꯃꯇꯝ ꯈꯔꯒꯤ ꯃꯇꯨꯡꯗ ꯍꯥꯟꯅꯒꯤ ꯃꯇꯧꯒꯨꯝꯅ ꯁꯦꯜ ꯊꯨꯝꯒꯤ ꯑꯋꯥꯠꯄ ꯂꯩꯔꯛꯂꯕꯗ ꯍꯟꯗꯛꯁꯨ ꯑꯦꯂꯤꯅꯥꯁ ꯂꯝꯗ ꯆꯠꯇꯨꯅ ꯁꯦꯜ ꯇꯥꯟꯅꯅꯕ ꯋꯥ ꯈꯟꯅꯔꯝꯃꯤ꯫ ꯍꯟꯗꯛꯇꯤ ꯃꯍꯥꯛꯀꯤ ꯅꯨꯄꯤ ꯑꯗꯨꯅ ꯃꯄꯨꯔꯣꯏꯕꯗ ꯅꯨꯡꯁꯤ ꯄꯥꯎꯈꯣꯡ ꯑꯃꯈꯛ ꯆꯜꯂꯝꯃꯤ꯫ ꯃꯍꯥꯛꯅ ꯆꯜꯂꯤꯕ ꯄꯥꯎꯈꯣꯡ ꯑꯗꯨꯗꯤ, "ꯌꯨꯝ ꯑꯁꯤꯗ ꯈ꯭ꯋꯥꯏꯗꯒꯤ ꯗꯔꯀꯥꯔ ꯑꯣꯏꯅ ꯋꯥꯠꯂꯤ ꯍꯥꯏꯅ ꯈꯟꯖꯕ ꯄꯣꯠꯁꯛ ꯑꯃꯈꯛ ꯂꯩꯗꯨꯅ ꯍꯜꯂꯛꯎ" ꯍꯥꯏꯅ ꯍꯥꯏꯔꯝꯃꯤ꯫ ꯑꯦꯂꯤꯅꯥꯁꯅꯁꯨ ꯃꯍꯥꯛꯀꯤ ꯅꯨꯄꯤꯒꯤ ꯋꯥꯐꯝꯗꯨ ꯀꯥꯎꯊꯣꯛꯄ ꯇꯧꯗꯅ ꯃꯆꯥ ꯑꯃꯗꯤ ꯃꯍꯥꯛꯀꯤ ꯅꯨꯄꯤꯗꯒꯤ ꯀꯥꯏꯅ ꯕꯤꯗꯥꯏ ꯂꯧꯗꯨꯅ ꯑꯅꯤꯁꯨꯕ ꯈꯣꯡꯆꯠ ꯈꯣꯡꯁꯥꯜꯂꯛꯂꯦ꯫ ꯃꯍꯥꯛꯅ ꯍꯟꯗꯛ ꯊꯨꯡꯂꯔꯤꯕ ꯂꯩꯕꯥꯛ ꯑꯁꯤꯁꯨ ꯃꯕꯨꯛ ꯃꯄꯥꯎ ꯌꯥꯝꯅ ꯐꯕ ꯂꯩꯕꯥꯛ ꯑꯃ ꯑꯣꯏꯔꯝꯃꯤ꯫ ꯑꯗꯨꯕꯨ ꯂꯥꯏꯕꯛ ꯊꯤꯕꯗꯤ, ꯃꯐꯝ ꯑꯗꯨꯒꯤ ꯅꯤꯡꯊꯧ ꯑꯗꯨꯗꯤ ꯂꯥꯏꯑꯣꯡ ꯈꯪꯗꯕ ꯂꯥꯏꯅꯥ ꯑꯃꯅ ꯃꯍꯥꯛꯀꯤ ꯃꯃꯤꯠꯇ ꯅꯥꯕꯗꯒꯤ ꯃꯇꯝ ꯆꯨꯞꯄꯗ ꯃꯃꯤꯠ ꯎꯏꯁꯤꯟꯗꯨꯅ ꯂꯩꯔꯝꯃꯤ꯫ ꯂꯩꯕꯥꯛ ꯑꯗꯨꯗ ꯂꯩꯔꯤꯕ ꯃꯤꯑꯣꯏ ꯀꯅꯥꯃꯠꯇꯅ ꯃꯍꯥꯛꯀꯤ ꯑꯅꯥꯕꯗꯨ ꯐꯍꯟꯕ ꯉꯝꯗ꯭ꯔꯕꯗ ꯅꯤꯡꯊꯧ ꯑꯗꯨ ꯅꯤꯡꯕ ꯀꯥꯏꯔꯝꯃꯤ꯫ ꯅꯤꯡꯊꯧꯗꯨ ꯃꯊ꯭ꯋꯥꯏ ꯋꯥꯅ ꯁꯣꯟꯖꯔꯝꯃꯤ꯫ "ꯀꯔꯤ ꯇꯧꯔꯨꯅꯤ? ꯑꯩꯅ ꯇꯥꯟꯁꯤꯜꯂꯤꯕ ꯂꯟ ꯊꯨꯝ, ꯄꯩꯁꯤꯟꯗꯨꯅ ꯊꯝꯂꯤꯕ ꯁꯅꯥ ꯂꯨꯄꯥ ꯑꯁꯤꯅ ꯑꯩꯒꯤ ꯍꯛꯆꯥꯡꯕꯨ ꯐꯍꯟꯗꯨꯅ ꯋꯥꯈꯜ ꯄꯨꯛꯅꯤꯡ ꯂꯩꯇꯥꯍꯟꯕ ꯉꯝꯗ꯭ꯔꯕ ꯑꯁꯤꯗꯕꯨ ꯂꯟ ꯊꯨꯝꯅ ꯄꯨꯟꯁꯤꯁꯤ ꯑꯣꯏꯕ ꯌꯥꯗ꯭ꯔꯦ꯫" ꯑꯃꯨꯛꯇꯪ ꯑꯣꯏꯔꯕꯁꯨ ꯃꯃꯤꯠ ꯑꯗꯨ ꯃꯅꯤꯡ ꯇꯝꯅ ꯄꯥꯡꯗꯨꯅ ꯄ꯭ꯔꯀꯤꯇꯤꯒꯤ ꯐꯖꯕ ꯌꯦꯡꯅꯤꯡꯂꯗꯨꯅ ꯅꯤꯡꯊꯧ ꯑꯗꯨꯅ ꯃꯍꯥꯛꯀꯤ ꯑꯅꯥꯕꯗꯨ ꯂꯥꯌꯦꯡꯕ ꯉꯝꯕ ꯃꯤꯗ ꯁꯅꯥ ꯈꯥꯎꯖꯥꯎ ꯈꯥꯎꯖꯥꯎ ꯄꯤꯒꯅꯤ ꯍꯥꯏꯗꯨꯅ ꯂꯥꯎꯊꯣꯛꯂꯝꯃꯤ꯫ ꯃꯗꯨ ꯑꯦꯂꯤꯅꯥꯁꯅꯁꯨ ꯇꯥꯔꯦ꯫ ꯃꯍꯥꯛꯅ ꯍꯩꯖꯕ ꯑꯃꯗꯤ ꯈꯪꯖꯕꯒꯤ ꯃꯇꯨꯡ ꯏꯟꯅ ꯃꯃꯥꯡꯉꯩ ꯃꯇꯝꯗ ꯃꯉꯣꯟꯗ ꯃꯨꯅꯤ ꯑꯃꯈꯛꯅ ꯃꯤꯠ ꯂꯥꯌꯦꯡꯅꯕ ꯈ꯭ꯋꯥꯏꯗꯒꯤ ꯐꯔꯕ ꯍꯤꯗꯥꯛ ꯑꯗꯨꯗꯤ ꯆꯤꯡꯅꯨꯡꯗ ꯍꯧꯕ ꯑꯄꯤꯛꯄ ꯄꯥꯝꯕꯤ ꯑꯃꯗꯒꯤ ꯁꯨꯡꯕ ꯃꯍꯤꯅ ꯐꯩ ꯇꯥꯛꯄꯤꯔꯛꯈꯤꯕ ꯈꯪꯅꯤꯡ ꯅꯤꯡꯁꯤꯡꯂꯛꯈꯤ꯫ ꯃꯇꯝ ꯑꯗꯨꯗ ꯑꯦꯂꯤꯅꯥꯁ ꯆꯤꯡꯅꯨꯡ ꯑꯃꯗ ꯆꯪꯈ꯭ꯔꯦ꯫ ꯑꯍꯥꯟꯕꯗ ꯃꯍꯥꯛꯅ ꯑꯁꯨꯝ ꯂꯥꯛꯄ ꯃꯇꯝꯗ ꯀꯛꯆꯦꯡ ꯀꯌꯥꯃꯔꯨꯝ ꯃꯥꯏꯀꯩ ꯁꯂꯥꯏ ꯈꯪꯗꯅ ꯀꯣꯏꯆꯦꯟ ꯆꯦꯜꯂꯝꯕ ꯊꯦꯡꯅꯔꯝꯃꯤ꯫ ꯀꯛꯆꯦꯡꯁꯤꯡ ꯑꯗꯨꯒꯤ ꯃꯅꯝꯁꯤꯡ ꯑꯗꯨꯗ ꯆꯦꯡ ꯃꯔꯨ ꯃꯔꯨ ꯄꯨꯕ ꯎꯔꯝꯃꯤ꯫ ꯅꯥꯀꯟꯗꯅ ꯂꯣꯛꯂꯝ ꯃꯆꯥ ꯑꯃ ꯂꯩꯔꯝꯃꯤ꯫ ꯃꯗꯨꯒꯤ ꯏꯁꯤꯡꯅ ꯅꯨꯡꯖꯥꯎ ꯑꯃꯗ ꯇꯥꯁꯤꯟꯗꯨꯅ ꯃꯗꯨꯗꯒꯤ ꯄꯥꯊꯣꯔꯛꯄ ꯏꯁꯤꯡ ꯑꯗꯨꯅ ꯀꯛꯆꯦꯡ ꯃꯍꯨꯝ ꯂꯩꯔꯤꯕ ꯑꯗꯨꯗ ꯆꯦꯟꯁꯤꯟꯕꯗꯒꯤ ꯀꯛꯆꯦꯡꯁꯤꯡ ꯑꯗꯨ ꯑꯋꯥꯕ ꯇꯥꯕꯅꯤ ꯍꯥꯏꯕꯁꯤ ꯃꯍꯥꯛꯅ ꯈꯪꯂꯦ꯫ ꯈꯨꯗꯛꯇ ꯑꯦꯂꯤꯅꯥꯁ ꯃꯐꯝ ꯑꯗꯨꯗ ꯆꯪꯁꯤꯜꯂꯤ꯫ ꯅꯨꯡꯖꯥꯎ ꯑꯗꯨ ꯂꯧꯊꯣꯛꯂꯝꯃꯤ꯫ ꯑꯗꯨꯒ ꯆꯦꯟꯁꯤꯜꯂꯛꯂꯝꯕ ꯏꯁꯤꯡ ꯄꯨꯝꯅꯃꯛ ꯍꯟꯗꯣꯛꯈꯤꯅꯕ ꯃꯅꯥꯛ ꯑꯗꯨꯋꯥꯏꯗ ꯃꯆꯤꯟ ꯇꯨꯝꯕ ꯆꯩꯇꯦꯛ ꯑꯃꯈꯛ ꯈꯨꯟꯒꯠꯂꯒ ꯀꯣꯠꯊꯣꯛꯇꯨꯅ ꯁꯦꯝꯕꯤꯔꯦ꯫ ꯃꯇꯝ ꯑꯗꯨꯗ ꯀꯛꯆꯦꯡ ꯃꯍꯨꯝ ꯑꯗꯨꯗ ꯆꯦꯟꯁꯤꯜꯂꯝꯕ ꯏꯁꯤꯡ ꯑꯗꯨ ꯇꯞꯅ ꯇꯞꯅ ꯍꯟꯗꯣꯛꯈ꯭ꯔꯦ꯫ ꯃꯗꯨ ꯎꯕꯗ ꯑꯦꯂꯤꯅꯥꯁ ꯅꯣꯛꯐꯦꯠ ꯇꯧꯏ, ꯑꯗꯨꯒ ꯃꯆꯤꯟꯗ ꯁꯣꯟꯖꯩ, "ꯑꯩꯈꯣꯏ ꯄꯨꯝꯅꯃꯛ ꯑꯃꯠꯇꯅꯤ" ꯍꯥꯏꯅ ꯁꯣꯟꯖꯔꯝꯃꯤ꯫ ꯌꯥꯝꯅ ꯃꯤꯄꯥꯏꯅ ꯆꯦꯟꯅꯔꯝꯕ ꯀꯛꯆꯦꯡ ꯃꯌꯥꯝꯁꯤꯡ ꯑꯗꯨ ꯍꯥꯟꯅꯒꯤ ꯃꯀꯣꯟ ꯑꯗꯨꯗ ꯆꯪꯈꯤꯕ ꯎꯕꯗ ꯑꯦꯂꯤꯅꯥꯁ ꯋꯥꯈꯜ ꯌꯥꯝꯅ ꯅꯨꯡꯉꯥꯏꯖꯔꯝꯃꯤ ꯑꯃꯗꯤ ꯃꯍꯥꯛꯅ ꯊꯤꯕ ꯂꯥꯛꯂꯤꯕ ꯄꯥꯝꯕꯤ ꯑꯗꯨ ꯃꯈꯥ ꯇꯥꯅ ꯑꯃꯨꯛ ꯊꯤꯕ ꯍꯧꯔꯝꯃꯤ꯫ ꯍꯥꯕꯨꯡ ꯂꯩꯕ ꯃꯐꯝ ꯈꯨꯗꯤꯡ ꯍꯥꯏꯗꯣꯛ ꯍꯥꯏꯗꯣꯛꯇꯨꯅ ꯌꯦꯡꯗꯨꯅ ꯂꯥꯛꯂꯝꯃꯤ꯫ ꯑꯗꯨꯕꯨ ꯐꯪꯕ ꯀꯧꯕ ꯂꯩꯇ꯭ꯔꯦ꯫ ꯃꯨꯅꯤ ꯑꯗꯨꯅ ꯃꯃꯥꯡꯉꯩ ꯇꯥꯛꯄꯤꯔꯛꯈꯤꯕꯒꯤ ꯃꯇꯨꯡ ꯏꯟꯅꯗꯤ ꯍꯥꯕꯨꯡ ꯃꯔꯛꯇ ꯍꯧꯕꯅꯤ ꯍꯥꯏꯔꯛꯈꯤꯕꯅꯤ꯫ ꯑꯗꯨꯅ ꯍꯥꯕꯨꯡ ꯈꯨꯗꯤꯡ ꯊꯤꯕ ꯂꯦꯞꯄ ꯌꯥꯗꯦ ꯈꯜꯂꯗꯨꯅ ꯑꯦꯂꯤꯅꯥꯁ ꯑꯁꯨꯝ ꯂꯥꯛꯄ ꯃꯇꯝꯗ ꯐꯪꯃꯜꯂꯛꯇ꯭ꯔꯕꯗ ꯋꯥꯔꯗꯨꯅ ꯉꯥꯏꯍꯥꯛ ꯄꯣꯊꯥꯔꯝꯃꯤ꯫ ꯈꯣꯡꯅꯥꯡ ꯄꯥꯝꯕꯤ ꯑꯆꯧꯕ ꯑꯃꯒꯤ ꯃꯈꯥꯗ ꯋꯥꯔꯗꯨꯅ ꯉꯥꯏꯍꯥꯛ ꯍꯤꯞꯊꯔꯨꯕꯗ ꯑꯦꯂꯤꯅꯥꯁ ꯇꯨꯝꯊꯈ꯭ꯔꯦ꯫ ꯃꯍꯥꯛꯀꯤ ꯃꯃꯪꯗ ꯑꯦꯂꯤꯅꯥꯁ ꯆꯥꯎꯈ꯭ꯔꯕ ꯁꯍꯔ ꯑꯃꯗ ꯂꯦꯞꯇꯨꯅ ꯂꯩꯔꯝꯃꯤ꯫ ꯌꯨꯝ, ꯗꯂꯥꯟ, ꯐꯨꯔꯥ ꯀꯌꯥ ꯀꯌꯥ ꯎꯔꯝꯃꯤ꯫ ꯑꯗꯨꯕꯨ ꯀꯅꯥꯒꯨꯝꯕ ꯃꯤꯑꯣꯏ ꯑꯃꯠꯇꯗꯤ ꯎꯔꯝꯗꯦ꯫ ꯃꯗꯨꯒꯤ ꯃꯍꯨꯠ ꯌꯥꯝꯅ ꯉꯛꯄ ꯃꯑꯣꯡ ꯑꯃꯗ ꯀꯛꯆꯦꯡ ꯁꯪꯒꯨ ꯑꯃ ꯃꯍꯥꯛꯀ ꯆꯥꯎꯕ ꯃꯥꯟꯅꯅ ꯂꯥꯛꯂꯝꯃꯤ꯫ ꯃꯗꯨ ꯎꯕꯗ ꯑꯦꯂꯤꯅꯥꯁ ꯑꯀꯤꯕ ꯐꯥꯎꯔꯝꯃꯤ꯫ ꯑꯗꯨꯕꯨ ꯃꯍꯥꯛꯀꯤ ꯃꯅꯥꯛ ꯌꯧꯔꯛꯄꯗꯗꯤ ꯀꯛꯆꯦꯡꯁꯤꯡ ꯑꯗꯨꯅ ꯑꯁꯨꯝꯅ ꯍꯥꯏꯔꯛꯈꯤ, "ꯅꯍꯥꯛꯄꯨ ꯑꯩꯈꯣꯏꯒꯤ ꯃꯆꯥ ꯏꯕꯦꯝꯃꯅ ꯂꯧꯔꯨꯆꯣ ꯍꯥꯏꯗꯨꯅ ꯂꯥꯛꯆꯕꯅꯤ꯫ ꯌꯥꯔꯒꯗꯤ ꯑꯩꯈꯣꯏꯅ ꯄꯨꯖꯔꯛꯂꯤꯕ ꯁꯒꯥꯏ ꯑꯁꯤꯗ ꯀꯥꯈꯠꯄꯤꯌꯨ꯫" ꯑꯁꯤ ꯍꯥꯏꯗꯨꯅ ꯁꯒꯥꯏ ꯎꯠꯂꯝꯃꯤ꯫ ꯑꯦꯂꯤꯅꯥꯁ ꯋꯥ ꯃꯆꯦꯠ ꯑꯃꯠꯇ ꯍꯥꯏꯗꯦ꯫ ꯑꯃꯗ ꯑꯃꯨꯛ ꯌꯦꯡ, ꯑꯃꯗ ꯑꯃꯨꯛ ꯌꯦꯡ ꯇꯧꯗꯨꯅ ꯂꯩ꯫ ꯑꯗꯨꯒ ꯀꯛꯆꯦꯡꯁꯤꯡ ꯑꯗꯨꯁꯨ ꯑꯦꯂꯤꯅꯥꯁꯅ ꯁꯒꯥꯏ ꯑꯗꯨꯗ ꯇꯣꯡꯂꯛꯄ ꯉꯥꯏꯗꯨꯅ ꯂꯩ꯫ ꯑꯦꯂꯤꯅꯥꯁ ꯁꯒꯥꯏ ꯑꯗꯨꯗ ꯀꯥꯈꯠꯈ꯭ꯔꯦ, ꯑꯗꯨꯒ ꯀꯛꯆꯦꯡꯁꯤꯡ ꯑꯗꯨꯅ ꯄꯨꯕ ꯃꯥꯏꯀꯩꯗ ꯂꯥꯛꯂꯝꯃꯤ꯫ ꯀꯛꯆꯦꯡꯁꯤꯡ ꯀꯣꯅꯨꯡ ꯌꯧꯔꯛꯂꯕꯗ ꯀꯛꯆꯦꯡ ꯃꯍꯥꯔꯥꯅꯤ ꯑꯗꯨꯅ ꯃꯍꯥꯛꯄꯨ ꯇꯔꯥꯝꯅ ꯑꯣꯛꯂꯝꯃꯤ, ꯑꯗꯨꯒ ꯑꯦꯂꯤꯅꯥꯁꯇ ꯊꯥꯒꯠ ꯋꯥꯍꯩ ꯐꯣꯡꯗꯣꯛꯂꯝꯃꯤ꯫ ꯅꯍꯥꯛ ꯑꯁꯤ ꯑꯩꯈꯣꯏꯒꯤ ꯅꯤꯡꯊꯧꯔꯦꯜ ꯆꯥꯡꯒ ꯌꯥꯝꯅ ꯃꯥꯟꯅꯩ꯫ ꯃꯍꯥꯛꯅꯁꯨ ꯑꯩꯈꯣꯏꯕꯨ ꯊꯦꯡꯈꯥꯡ ꯀꯌꯥꯗ ꯑꯋꯥ ꯑꯅꯥ ꯀꯟꯕꯤꯈ꯭ꯔꯦ꯫ ꯅꯍꯥꯛꯅꯁꯨ ꯑꯩꯈꯣꯏꯕꯨ ꯏꯆꯥꯎ ꯑꯃꯗꯒꯤ ꯀꯟꯕꯤꯔꯦ꯫ ꯑꯗꯨꯅ ꯑꯩꯅ ꯍꯥꯏꯔꯤꯕ ꯋꯥꯁꯦ ꯊꯥꯖꯧ꯫ ꯑꯩꯈꯣꯏꯅ ꯅꯍꯥꯛꯄꯨ ꯅꯣꯡꯃꯗꯤ ꯁꯣꯏꯗꯅ ꯃꯇꯦꯡ ꯄꯥꯡꯂꯛꯈꯤꯅꯤ꯫" ꯃꯇꯝ ꯑꯗꯨꯗ ꯑꯦꯂꯤꯅꯥꯁ ꯃꯍꯥꯛꯅ ꯂꯥꯛꯄꯒꯤ ꯃꯔꯝꯁꯨ ꯍꯥꯏꯔꯝꯃꯤ꯫ "ꯑꯩꯍꯥꯛꯇꯤ ꯃꯤꯠꯀꯤ ꯑꯅꯥꯕꯕꯨ ꯏꯔꯥꯏ ꯂꯥꯏꯅ ꯐꯍꯟꯕ ꯉꯝꯕ ꯄꯥꯝꯕꯤ ꯑꯃꯈꯛ ꯊꯤꯕ ꯂꯥꯛꯆꯕꯅꯤ꯫ ꯃꯗꯨꯒꯤ ꯂꯩꯐꯝ ꯍꯧꯐꯝ ꯈꯪꯕꯤꯕ꯭ꯔꯥ?" ꯍꯥꯏꯔꯝꯃꯤ꯫ ꯀꯛꯆꯤꯡꯒꯤ ꯃꯍꯥꯔꯥꯅꯤꯅ ꯍꯥꯏꯔꯝꯃꯤ, "ꯄꯥꯝꯕꯤ ꯑꯗꯨ ꯅꯍꯥꯛꯅ ꯂꯦꯞꯇꯅ ꯊꯤꯕ ꯆꯠꯂꯕꯗꯤ ꯁꯨꯛꯁꯣꯏ ꯁꯣꯏꯗꯅ ꯐꯪꯒꯅꯤ, ꯑꯗꯨꯕꯨ ꯊꯤꯕ ꯂꯦꯞꯀꯅꯨ꯫" ꯋꯥꯍꯩꯁꯤꯡ ꯑꯁꯤ ꯍꯥꯏꯕ ꯂꯣꯏꯔꯛꯄꯗ ꯃꯍꯥꯛꯀꯤ ꯑꯀꯣꯏꯕꯗ ꯂꯩꯔꯤꯕ ꯀꯛꯆꯦꯡꯁꯤꯡ ꯑꯗꯨ ꯂꯩꯆꯤꯜꯂꯛꯇ ꯃꯥꯡꯈꯤꯕꯒꯨꯝ ꯎꯈꯤꯗ꯭ꯔꯦ꯫ ꯊꯪꯅꯕ ꯃꯤꯠꯀꯨꯞꯇ ꯑꯦꯂꯤꯅꯥꯁ ꯃꯤꯠꯀꯞ ꯊꯣꯔꯛꯂꯦ꯫ ꯃꯍꯥꯛꯅ ꯃꯤꯠꯀꯞ ꯊꯣꯔꯛꯄ ꯑꯗꯨꯗꯗꯤ ꯃꯍꯥꯛ ꯃꯪꯂꯥꯟ ꯑꯃꯗ ꯇꯥꯎꯔꯨꯔꯦ ꯍꯥꯏꯕꯁꯤ ꯈꯪꯂꯛꯂꯝꯃꯤ꯫ ꯑꯗꯨꯕꯨ ꯃꯍꯥꯛꯀꯤ ꯃꯪꯂꯥꯟꯗꯨ ꯑꯐꯕ ꯃꯪꯂꯥꯟꯅꯤ, ꯑꯐꯕ ꯈꯨꯗꯝ ꯑꯃ ꯄꯤꯔꯤꯕꯅꯤ ꯍꯥꯏꯅ ꯋꯥꯈꯜ ꯆꯥꯎꯊꯣꯛꯆꯔꯝꯃꯤ꯫ ꯋꯥꯈꯜ ꯅꯨꯡꯉꯥꯏꯅ ꯑꯦꯂꯤꯅꯥꯁ ꯃꯍꯥꯛꯀꯤ ꯈꯣꯡꯆꯠ ꯑꯗꯨ ꯃꯈꯥ ꯇꯥꯔꯝꯃꯤ꯫ ꯁꯨꯛꯈ꯭ꯔꯕ ꯎꯃꯪ ꯋꯥꯃꯪ ꯑꯗꯨꯗ ꯌꯥꯝꯅ ꯊꯥꯖꯗꯅ ꯃꯜꯂꯕ ꯃꯤ ꯆꯪꯅꯗ꯭ꯔꯕ ꯂꯥꯏꯁꯪ ꯑꯃꯈꯛ ꯃꯍꯥꯛꯅ ꯂꯩꯕ ꯎꯔꯝꯃꯤ꯫ ꯃꯐꯝ ꯑꯗꯨꯗ ꯎꯔꯤꯠ ꯑꯃꯈꯛꯅ ꯎꯃꯥꯏꯕꯤꯗꯒꯤ ꯃꯊ꯭ꯋꯥꯏ ꯀꯟꯖꯅꯅꯕ ꯌꯥꯝꯅ ꯋꯥꯅ ꯀꯣꯏꯄꯥꯏ ꯄꯥꯏꯕ ꯎꯔꯝꯃꯤ꯫ ꯃꯗꯨꯗ ꯑꯦꯂꯤꯅꯥꯁ ꯆꯦꯟꯁꯤꯜꯂꯝꯃꯤ꯫ ꯎꯃꯥꯏꯕꯤ ꯑꯗꯨꯕꯨ ꯃꯈꯨꯠ ꯃꯁꯥ ꯍꯥꯏꯗꯨꯅ ꯇꯥꯟꯊꯣꯛꯂꯝꯃꯤ꯫ ꯃꯇꯧ ꯑꯗꯨꯗ ꯎꯔꯤꯠ ꯑꯗꯨꯁꯨ ꯑꯦꯂꯤꯅꯥꯁꯀꯤ ꯃꯅꯥꯛꯇ ꯄꯥꯏꯊꯔꯛꯂꯝꯃꯤ꯫ ꯑꯗꯨꯒ ꯑꯦꯂꯤꯅꯥꯁꯀꯤ ꯃꯔꯦꯡꯕꯥꯟꯗ ꯇꯣꯡꯂꯔꯦ꯫ ꯎꯔꯤꯠ ꯑꯗꯨꯒꯤ ꯃꯇꯧ ꯑꯗꯨꯗ ꯑꯦꯂꯤꯅꯥꯁ ꯃꯤꯅꯨꯡꯁꯤ ꯄꯣꯛꯂꯗꯨꯅ ꯃꯍꯥꯛꯀꯤ ꯐꯨꯔꯤꯠ ꯈꯥꯎꯗ ꯌꯥꯎꯔꯛꯄ ꯍꯋꯥꯏ ꯃꯔꯨ ꯈꯔ ꯄꯨꯊꯣꯛꯇꯨꯅ ꯄꯤꯖꯩ꯫ ꯎꯔꯤꯠ ꯑꯗꯨꯅ ꯍꯋꯥꯏ ꯑꯗꯨ ꯆꯥꯕ ꯎꯔꯒ ꯑꯁꯨꯝꯅ ꯃꯕꯨꯛꯅꯤꯡꯗ ꯈꯟꯖꯩ, "ꯑꯣ, ꯀꯌꯥꯗ ꯆꯣꯛꯊꯔꯕꯅꯣ ꯑꯄꯤꯛꯄ ꯎꯆꯦꯛꯁꯦ! ꯑꯩꯅ ꯄꯤꯖꯔꯤꯕ ꯍꯋꯥꯏ ꯑꯁꯤ ꯀꯌꯥꯗ ꯍꯥꯎꯅ ꯆꯥꯔꯤꯕꯅꯣ! ꯆꯥꯔꯣ, ꯆꯥꯔꯣ꯫ ꯑꯩꯗꯤ ꯆꯈꯥꯎ ꯂꯥꯝꯂꯕꯁꯨ ꯌꯥꯏ꯫ ꯅꯍꯥꯛꯇꯤ ꯆꯥꯗ꯭ꯔꯕꯗꯤ ꯋꯥꯕꯅ ꯂꯣꯏꯔꯒꯅꯤꯗꯣ꯫" ꯑꯁꯨꯝꯅ ꯎꯔꯤꯠ ꯑꯗꯨꯅ ꯆꯥꯔꯤꯕꯗꯨ ꯌꯦꯡꯅ ꯌꯦꯡꯅ ꯑꯦꯂꯤꯅꯥꯁ ꯑꯃꯨꯛ ꯇꯨꯝꯊꯈ꯭ꯔꯦ꯫ ꯃꯍꯥꯛꯅ ꯍꯦꯛ ꯇꯨꯝꯊꯈꯤꯕꯒ ꯃꯍꯥꯛꯀꯤ ꯃꯅꯥꯀꯣꯡ ꯑꯗꯨꯗ ꯃꯁꯛꯇꯤ ꯎꯗꯕ ꯈꯣꯟꯖꯦꯜ ꯑꯃꯅ ꯑꯁꯨꯝꯅ ꯍꯥꯏꯔꯛꯈꯤ, "ꯅꯍꯥꯛꯅ ꯊꯤꯕ ꯂꯥꯛꯂꯤꯕꯗꯨ ꯐꯪꯒꯦ ꯍꯥꯏꯔꯕꯗꯤ ꯃꯈꯥ ꯃꯥꯏꯀꯩ ꯄꯥꯡꯅ ꯂꯦꯞꯇꯅ ꯆꯠꯂꯨ, ꯑꯗꯨꯒ ꯆꯥꯎꯔꯕ ꯎꯆꯥꯟ ꯄꯥꯝꯕꯤ ꯑꯃ ꯍꯧꯔꯝꯒꯅꯤ꯫ ꯃꯗꯨꯒꯤ ꯍꯦꯛ ꯃꯈꯥꯗ ꯃꯔꯤ ꯇꯠꯂꯕ ꯆꯔꯤꯛ ꯈꯔ ꯇꯥꯔꯝꯒꯅꯤ꯫ ꯆꯔꯤꯛ ꯑꯗꯨ ꯂꯥꯏꯑꯣꯏꯔꯕ ꯆꯨꯖꯥꯛ ꯃꯔꯨꯅ ꯁꯦꯝꯕꯅꯤ꯫ ꯃꯗꯨ ꯑꯁꯦꯡꯕ ꯌꯨꯗ ꯁꯨꯒꯥꯏꯗꯨꯅ ꯍꯥꯞꯆꯤꯜꯂꯒ ꯊꯛꯄ ꯃꯇꯝꯗ ꯃꯤꯠꯀꯤ ꯑꯅꯥꯕ ꯄꯨꯝꯅꯃꯛ ꯐꯈꯤꯒꯅꯤ꯫ ꯅꯉꯣꯟꯗ ꯃꯨꯅꯤ ꯑꯃꯅ ꯄꯥꯝꯕꯤ ꯑꯃꯅꯤ ꯍꯥꯏꯗꯨꯅ ꯇꯥꯛꯁꯤꯜꯂꯝꯂꯤꯕ ꯑꯗꯨ ꯑꯁꯦꯡꯕ ꯅꯠꯇꯦ꯫" ꯋꯥꯍꯩꯁꯤꯡ ꯑꯁꯤ ꯍꯦꯛ ꯍꯥꯏꯕ ꯂꯣꯏꯕꯒ ꯑꯦꯂꯤꯅꯥꯁ ꯃꯤꯠꯀꯞ ꯊꯣꯔꯛꯂꯦ꯫ ꯃꯍꯥꯛꯅ ꯃꯤꯠꯀꯞ ꯊꯣꯔꯛꯄꯗꯗꯤ ꯎꯆꯦꯛ ꯑꯗꯨꯁꯨ ꯂꯩꯔꯝꯗ꯭ꯔꯦ꯫ ꯄꯟꯊꯕ ꯇꯧꯗꯅ ꯃꯍꯥꯛ ꯈꯣꯟꯖꯦꯜ ꯑꯗꯨꯅ ꯇꯥꯛꯂꯛꯄ ꯃꯗꯨꯒꯤ ꯃꯇꯨꯡ ꯏꯟꯅ ꯃꯈꯥ ꯃꯥꯏꯀꯩ ꯄꯥꯡꯅ ꯆꯠꯄ ꯍꯧꯔꯝꯃꯤ꯫ ꯆꯣꯛꯊꯔꯕ ꯍꯛꯆꯥꯡ ꯑꯗꯨꯅ ꯌꯥꯝꯅ ꯋꯥꯅ ꯂꯥꯛꯄꯗ ꯏꯁꯣꯔꯅ ꯆꯥꯟꯕꯤꯕꯗꯒꯤ ꯎꯆꯥꯟ ꯄꯥꯝꯕꯤ ꯑꯗꯨ ꯊꯦꯡꯅꯔꯦ꯫ ꯃꯈꯣꯡ ꯑꯗꯨꯗ ꯍꯥꯕꯨꯡ ꯈꯔ ꯁꯣꯡꯅ ꯂꯩꯕ ꯎꯏ꯫ ꯃꯗꯨꯗ ꯄꯥꯛꯊꯗꯨꯅ ꯆꯔꯤꯛ ꯑꯗꯨ ꯊꯤꯅꯕ ꯍꯣꯠꯅꯕꯗꯗꯤ ꯆꯥꯎꯈ꯭ꯔꯕ, ꯆꯣꯛꯊꯔꯕ ꯍꯛꯆꯥꯡ ꯑꯗꯨꯅꯗꯤ ꯆꯪꯕ ꯉꯝꯗ꯭ꯔꯦ꯫ ꯃꯃꯥꯏ ꯃꯃꯤꯠ ꯐꯥꯎꯕ ꯅꯤꯌꯣꯝ ꯆꯨꯝꯅ ꯄꯥꯡꯕ ꯉꯝꯗ꯭ꯔꯕ ꯑꯗꯨꯗ ꯎꯄꯥꯏ ꯂꯩꯇꯅ ꯑꯦꯂꯤꯅꯥꯁ ꯐꯝꯗꯨꯅ ꯃꯆꯤꯟꯗ ꯀꯛꯆꯦꯡꯁꯤꯡ ꯑꯗꯨꯅ ꯃꯉꯣꯟꯗ ꯃꯇꯦꯡ ꯄꯥꯡꯒꯅꯤ ꯍꯥꯏꯔꯝꯕꯗꯨ ꯈꯪꯅꯤꯡ ꯅꯤꯡꯁꯤꯡꯂꯛꯂꯝꯃꯤ꯫ ꯃꯔꯝ ꯑꯗꯨꯅ ꯀꯛꯆꯦꯡꯁꯤꯡ ꯑꯗꯨꯕꯨ ꯈꯟꯖꯔꯗꯨꯅ ꯃꯇꯦꯡ ꯄꯥꯡꯕꯤꯌꯨ ꯍꯥꯏꯅ ꯅꯤꯟꯗꯥ ꯇꯧꯖꯔꯝꯃꯤ꯫ ꯊꯥꯖꯗꯅ ꯀꯛꯆꯦꯡ ꯆꯕꯨꯟ ꯑꯃ ꯃꯐꯝ ꯑꯗꯨꯗ ꯀꯗꯣꯝꯗꯒꯤꯅꯣ ꯈꯪꯗꯅ ꯊꯣꯔꯛꯂꯦ꯫ ꯀꯛꯆꯦꯡꯁꯤꯡ ꯑꯗꯨꯗ ꯑꯦꯂꯤꯅꯥꯁꯅ ꯃꯍꯥꯛꯀꯤ ꯑꯋꯥꯕ ꯑꯗꯨ ꯍꯥꯏꯔꯝꯃꯤ꯫ ꯃꯇꯝ ꯑꯗꯨꯗ ꯌꯥꯝꯈ꯭ꯔꯕ ꯀꯛꯆꯦꯡꯁꯤꯡ ꯑꯗꯨꯅ ꯍꯥꯕꯨꯡ ꯑꯗꯨꯗ ꯆꯪꯈꯤꯗꯨꯅ ꯆꯔꯤꯛ ꯑꯗꯨ ꯄꯨꯊꯣꯔꯛꯂꯝꯃꯤ, ꯑꯗꯨꯒ ꯑꯦꯂꯤꯅꯥꯁꯇ ꯄꯤꯔꯦ꯫ ꯑꯦꯂꯤꯅꯥꯁ ꯍꯔꯥꯎꯕꯒꯤ ꯄꯟꯈꯩ ꯂꯩꯇ꯭ꯔꯦ꯫ ꯅꯤꯡꯊꯧꯒꯤ ꯀꯣꯅꯨꯡ ꯇꯝꯅ ꯆꯔꯤꯛ ꯑꯗꯨ ꯄꯨꯗꯨꯅ ꯂꯥꯛꯂꯝꯃꯤ꯫ ꯅꯤꯡꯊꯧꯗ ꯆꯔꯤꯛ ꯑꯗꯨ ꯀꯠꯇꯨꯅ ꯃꯇꯧ ꯀꯔꯝꯅ ꯑꯅꯥꯕ ꯑꯗꯨ ꯐꯍꯟꯒꯗꯒꯦ ꯍꯥꯏꯔꯝꯃꯤ, ꯑꯃꯗꯤ ꯃꯗꯨꯃꯛ ꯆꯞ ꯆꯥꯅ ꯊꯣꯛꯂꯗꯨꯅ ꯅꯤꯡꯊꯧ ꯑꯗꯨ ꯑꯅꯥꯕ ꯐꯔꯦ꯫ ꯅꯤꯡꯊꯧꯅ ꯑꯦꯂꯤꯅꯥꯁꯇ ꯁꯅꯥ ꯂꯨꯄꯥ ꯄꯤꯅꯅꯕ ꯍꯥꯏꯔꯝꯃꯤ꯫ ꯑꯗꯨꯕꯨ ꯑꯦꯂꯤꯅꯥꯁꯅꯗꯤ ꯅꯤꯡꯊꯧꯗ ꯃꯍꯥꯛꯀꯤ ꯅꯨꯄꯤꯅ ꯆꯜꯂꯛꯈꯤꯕ ꯄꯥꯎꯈꯣꯡ ꯑꯗꯨꯃꯛ ꯆꯞ ꯃꯥꯟꯅꯅ ꯆꯟꯗꯨꯅ ꯍꯥꯏꯔꯤꯕ ꯄꯣꯠꯁꯛ ꯑꯗꯨꯃꯛ ꯄꯥꯝꯖꯩ ꯍꯥꯏꯔꯝꯃꯤ꯫ ꯃꯗꯨꯗ ꯅꯤꯡꯊꯧꯒꯤ ꯐꯝꯅꯥꯏꯕꯁꯤꯡ ꯑꯗꯨ ꯀꯣꯛ ꯆꯨꯡꯁꯤꯟꯅꯗꯨꯅ ꯄꯣꯠꯁꯛ ꯑꯗꯨ ꯀꯔꯤꯅꯣ ꯍꯥꯏꯕ ꯈꯪꯗꯣꯛꯂꯦ꯫ ꯃꯇꯝ ꯑꯗꯨꯗ ꯑꯦꯂꯤꯅꯥꯁꯇ ꯅꯤꯡꯊꯧ ꯑꯗꯨꯅ ꯁꯅꯥꯅ ꯁꯥꯕ ꯁꯛꯍꯦꯡ ꯃꯤꯡꯁꯦꯜ ꯑꯃꯈꯛ ꯄꯤꯔꯛꯂꯝꯃꯤ꯫ ꯃꯗꯨ ꯄꯨꯗꯨꯅ ꯑꯦꯂꯤꯅꯥꯁ ꯃꯌꯨꯝꯗ ꯍꯜꯂꯛꯂꯦ꯫ ꯃꯍꯥꯛꯅ ꯌꯨꯝꯗ ꯌꯧꯔꯛꯄ ꯑꯗꯨꯗ ꯃꯍꯥꯛꯀꯤ ꯃꯆꯥꯅꯨꯄꯤ ꯑꯃꯗꯤ ꯃꯍꯥꯛꯀꯤ ꯅꯨꯄꯤꯗꯨ ꯌꯥꯝꯅ ꯍꯔꯥꯎꯔꯝꯃꯤ꯫ ꯑꯦꯂꯦꯅꯥꯁꯅ ꯋꯥꯅ ꯁꯥꯕ ꯄꯣꯂꯥꯡ ꯑꯃꯗꯒꯤ ꯐꯤ ꯑꯃꯅ ꯀꯨꯞꯁꯤꯟꯗꯨꯅ ꯁꯛꯌꯦꯡ ꯃꯤꯡꯁꯦꯜ ꯑꯗꯨ ꯄꯨꯊꯣꯔꯛꯂꯝꯃꯤ꯫ ꯃꯗꯨ ꯃꯍꯥꯛꯀꯤ ꯅꯨꯄꯤꯗ ꯄꯤꯔꯨꯕ ꯃꯇꯝꯗꯗꯤ, ꯅꯨꯄꯤ ꯑꯗꯨꯅ ꯍꯥꯡꯗꯣꯛꯇꯨꯅ ꯌꯦꯡꯂꯨꯕꯗ, ꯁꯛꯌꯦꯡ ꯃꯤꯡꯁꯦꯜ ꯑꯗꯨꯗ ꯃꯁꯛ ꯃꯇꯧ ꯐꯖꯈ꯭ꯔꯕꯤ ꯅꯨꯄꯤ ꯑꯃꯈꯛꯀꯤ ꯁꯛꯇꯝ ꯇꯥꯔꯛꯄ ꯑꯗꯨꯗ ꯁꯥꯎꯔꯗꯨꯅ ꯃꯍꯥꯛꯀꯤ ꯅꯨꯄꯤ ꯑꯗꯨꯅ ꯑꯁꯨꯝꯅ ꯍꯥꯏꯔꯝꯃꯤ, "ꯑꯦ, ꯑꯁꯨꯛ ꯀꯨꯏꯅ ꯌꯨꯝ ꯊꯥꯗꯣꯛꯇꯨꯅ ꯆꯠꯂꯤꯕ ꯑꯁꯤꯗꯤ ꯃꯁꯛ ꯃꯇꯧ ꯐꯖꯈ꯭ꯔꯕꯤ ꯅꯨꯄꯤ ꯑꯃ ꯏꯃꯨꯡꯁꯤꯗ ꯑꯇꯣꯝꯕꯤ ꯑꯣꯏꯅ ꯄꯨꯁꯤꯜꯂꯛꯅꯅꯕ ꯑꯣꯏꯔꯕꯣꯏꯔꯦꯀꯣ?" ꯃꯍꯥꯛꯀꯤ ꯅꯨꯄꯤꯒꯤ ꯄꯪꯖꯕ ꯃꯇꯧ ꯑꯗꯨꯗ ꯑꯦꯂꯤꯅꯥꯁ ꯅꯣꯛꯐꯦꯠ ꯇꯧꯔꯗꯨꯅ ꯍꯥꯏꯔꯝꯃꯤ, "ꯏꯍꯦ, ꯑꯩꯅ ꯄꯨꯔꯛꯂꯤꯕꯁꯦ ꯁꯛꯌꯦꯡ ꯃꯤꯡꯁꯦꯜꯅꯤꯅꯦ꯫ ꯃꯤꯡꯁꯦꯜ ꯑꯗꯨꯗ ꯇꯥꯔꯤꯕꯗꯣ ꯑꯇꯩ ꯀꯅꯥꯁꯨ ꯅꯠꯇꯦꯅꯦ, ꯅꯍꯥꯛꯀꯤ ꯁꯛꯇꯝꯅꯦ꯫" ꯃꯄꯨꯔꯣꯏꯕꯒꯤ ꯋꯥꯐꯝꯗꯨ ꯇꯥꯕꯗ ꯅꯨꯄꯤ ꯑꯗꯨ ꯏꯀꯥꯏ ꯅꯨꯡꯁꯤ ꯌꯥꯅꯔꯝꯃꯤ꯫ ꯃꯄꯨꯟꯁꯤꯗ ꯁꯛꯌꯦꯡ ꯃꯤꯡꯁꯦꯜ ꯍꯥꯏꯕꯁꯤ ꯀꯔꯤꯅꯣ ꯈꯪꯗꯅ ꯂꯩꯔꯝꯕ ꯃꯉꯣꯟꯗ ꯁꯛꯌꯦꯡ ꯃꯤꯡꯁꯦꯜꯗꯨ ꯑꯍꯥꯟꯕ ꯎꯕꯗ ꯏꯀꯥꯏꯕ ꯐꯥꯎꯈ꯭ꯔꯦ꯫ ꯑꯗꯨꯕꯨ ꯄꯣꯠꯁꯛ ꯑꯗꯨ ꯀꯔꯤꯒꯤꯗꯃꯛ ꯃꯉꯣꯟꯗ ꯈ꯭ꯋꯥꯏꯗꯒꯤ ꯑꯋꯥꯠꯄ ꯄꯣꯠꯁꯛ ꯑꯃ ꯑꯣꯏꯅ ꯄꯨꯔꯛꯂꯤꯕꯅꯣ ꯍꯥꯏꯅ ꯍꯪꯂꯝꯃꯤ꯫ ꯃꯗꯨꯗ ꯑꯦꯂꯤꯅꯥꯁꯅ ꯈꯨꯝꯃꯤ, "ꯑꯩꯒꯤ ꯏꯃꯨꯡ ꯑꯁꯤꯗ ꯑꯩꯒꯤ ꯑꯋꯥꯠꯄ ꯑꯃꯠꯇ ꯂꯩꯇꯦ꯫ ꯂꯩꯔꯤꯕ ꯍꯥꯏꯕꯕꯨ ꯃꯇꯝ ꯆꯨꯞꯄꯗ ꯑꯩꯍꯥꯛꯀꯤ ꯅꯨꯄꯤꯅ ꯃꯍꯥꯛ ꯃꯁꯥꯅ ꯃꯁꯥꯃꯛꯁꯤ ꯀꯌꯥꯃꯨꯛ ꯌꯥꯝꯅ ꯆꯪꯈꯣꯜꯂꯤ, ꯀꯌꯥꯃꯨꯛ ꯌꯥꯝꯅ ꯃꯁꯛ ꯃꯇꯧ ꯐꯖꯩ ꯍꯥꯏꯕꯁꯤ ꯈꯪꯖꯗꯕ ꯑꯁꯤꯅꯤ꯫ ꯃꯗꯨ ꯃꯇꯧ ꯀꯔꯝꯅ ꯀꯣꯛꯍꯟꯒꯅꯤ ꯊꯤꯔꯛꯄꯗ ꯃꯤꯡꯁꯦꯜ ꯑꯁꯤꯅ ꯄꯥꯎꯈꯨꯝ ꯑꯣꯏꯈꯤꯕꯅꯤ꯫ ꯑꯗꯨꯅ ꯉꯁꯤꯗꯒꯤꯗꯤ ꯃꯤꯡꯁꯦꯜ ꯑꯁꯤꯕꯨ ꯆꯦꯛꯁꯤꯟꯅ ꯅꯍꯥꯛꯅ ꯊꯝꯒꯗꯕꯅꯤ꯫" ꯃꯍꯥꯛꯀꯤ ꯅꯨꯄꯥꯒꯤ ꯋꯥꯐꯝꯁꯤꯡ ꯇꯥꯔꯨꯕꯗ ꯑꯦꯂꯤꯅꯥꯁꯀꯤ ꯅꯨꯄꯤꯅ ꯃꯤꯡꯁꯦꯜ ꯑꯗꯨ ꯆꯦꯛꯁꯤꯟꯅ ꯊꯝꯂꯝꯃꯤ꯫ ꯑꯗꯨꯕꯨ ꯏꯈꯪ ꯈꯪꯍꯧꯗꯅ ꯃꯍꯥꯛꯀꯤ ꯅꯨꯄꯤꯗꯨ ꯑꯅꯥꯕ ꯑꯃꯅ ꯅꯥꯔꯛꯂꯝꯃꯤ꯫ ꯃꯇꯝ ꯑꯗꯨꯗ ꯑꯦꯂꯤꯅꯥꯁ ꯇꯧꯐꯝ ꯈꯪꯂꯝꯗꯦ꯫ ꯃꯉꯣꯟꯗ ꯅꯤꯡꯊꯧꯅ ꯁꯅꯥ ꯂꯨꯄꯥ ꯀꯌꯥ ꯄꯤꯔꯒꯦ ꯍꯥꯏꯗꯨꯅ ꯍꯥꯏꯈꯤꯕ ꯑꯗꯨ ꯅꯤꯡꯁꯤꯡꯂꯛꯂꯝꯃꯤ꯫ ꯀꯔꯤꯒꯨꯝꯕ ꯃꯍꯥꯛꯅ ꯁꯅꯥ ꯂꯨꯄꯥꯁꯤꯡ ꯑꯗꯨ ꯃꯔꯥꯡ ꯀꯥꯏꯅ ꯄꯨꯔꯛꯂꯝꯂꯕꯗꯤ ꯑꯅꯥ ꯑꯌꯦꯛ ꯂꯥꯛꯄ ꯃꯇꯝꯗ ꯌꯥꯝꯅ ꯀꯥꯟꯅꯔꯝꯒꯗꯕꯅꯤ꯫ ꯑꯗꯨꯕꯨ ꯎꯄꯥꯏ ꯂꯩꯔꯛꯇ꯭ꯔꯕꯗ ꯃꯆꯥꯅꯨꯄꯤ ꯑꯗꯨꯒꯤ ꯂꯥꯏ ꯐꯗꯤꯕꯤ ꯑꯗꯨ ꯌꯣꯟꯊꯣꯛꯇꯨꯅ ꯂꯥꯌꯦꯡꯂꯝꯃꯤ꯫ ꯃꯗꯨꯗꯁꯨ ꯐꯕ ꯀꯧꯕ ꯂꯩꯔꯛꯇ꯭ꯔꯦ꯫ ꯁꯅꯥꯒꯤ ꯁꯛꯌꯦꯡ ꯃꯤꯡꯁꯦꯜ ꯑꯗꯨ ꯌꯣꯟꯊꯣꯛꯅꯕ ꯍꯥꯏꯔꯨꯕꯗ ꯃꯍꯥꯛꯀꯤ ꯅꯨꯄꯤ ꯑꯗꯨꯅ ꯌꯥꯔꯝꯗꯦ꯫ ꯂꯣꯏꯅꯅ ꯁꯤꯔꯝꯗꯥꯏ ꯃꯤꯀꯨꯞ ꯑꯗꯨꯗ ꯁꯅꯥꯒꯤ ꯃꯤꯡꯁꯦꯜ ꯑꯗꯨꯕꯨ ꯃꯆꯥꯅꯨꯄꯤ ꯑꯗꯨꯗ ꯆꯦꯛꯁꯤꯟꯅ ꯊꯝꯅꯅꯕ ꯍꯥꯏꯔꯝꯂꯕ ꯃꯇꯨꯡꯗ, ꯑꯦꯂꯤꯅꯥꯁꯀꯤ ꯂꯣꯏꯅꯕꯤ ꯅꯣꯡꯒꯥꯈꯤꯔꯝꯃꯤ꯫ ꯃꯇꯝ ꯑꯗꯨꯗ ꯑꯦꯂꯤꯅꯥꯁ ꯑꯃꯗꯤ ꯃꯆꯥꯅꯨꯄꯤ ꯑꯗꯨ ꯑꯗꯨꯛꯀꯤ ꯃꯇꯤꯛ ꯊꯃꯣꯏ ꯀꯥꯏꯔꯝꯃꯤ꯫ ꯃꯃꯥꯅ ꯍꯥꯏꯔꯝꯕꯒꯤ ꯃꯇꯨꯡ ꯏꯟꯅ ꯃꯤꯡꯁꯦꯜ ꯑꯗꯨꯕꯨ ꯆꯦꯛꯁꯤꯟꯅ ꯊꯝꯖꯗꯨꯅ, ꯀꯔꯤꯒꯨꯝꯕ ꯃꯇꯝꯗ ꯃꯊ꯭ꯋꯥꯏ ꯅꯨꯡꯉꯥꯏꯔꯛꯇꯕ ꯑꯃꯗꯤ ꯅꯥꯏꯇꯣꯝ ꯇꯥꯔꯛꯄ ꯃꯤꯀꯨꯞ ꯑꯗꯨꯗ ꯃꯤꯡꯁꯦꯜ ꯑꯗꯨ ꯄꯨꯊꯣꯛꯇꯨꯅ ꯃꯍꯥꯛ ꯃꯁꯥꯃꯛꯀꯤ ꯁꯛꯇꯝ ꯑꯗꯨ ꯌꯦꯡꯖꯗꯨꯅ, ꯃꯃꯥ ꯑꯗꯨꯅ ꯆꯦꯠꯅ ꯁꯤꯟꯅꯔꯝꯕ ꯃꯤꯡꯁꯦꯜ ꯑꯗꯨ ꯌꯦꯡꯗꯨꯅ ꯄꯦꯟꯖꯔꯝꯃꯤ꯫ ꯃꯇꯝ ꯑꯌꯥꯝꯕꯗ ꯑꯁꯨꯝꯅ ꯑꯁꯨꯝ ꯇꯧꯔꯛꯄ ꯑꯁꯤꯗ ꯑꯦꯂꯤꯅꯥꯁꯀꯤ ꯃꯆꯥꯅꯨꯄꯤ ꯑꯗꯨꯗ ꯑꯦꯂꯤꯅꯥꯁꯅ ꯆꯤꯡꯅꯕ ꯋꯥꯈꯜ ꯐꯥꯎꯕ ꯍꯧꯔꯛꯂꯦ꯫ ꯃꯍꯥꯛꯅ ꯄꯨꯔꯛꯈꯤꯕ ꯃꯤꯡꯁꯦꯜ ꯑꯁꯤ ꯀꯔꯤ ꯃꯇꯤꯛ ꯃꯌꯥꯏ ꯆꯦꯟꯕꯅꯣ, ꯃꯆꯥꯅꯨꯄꯤ ꯑꯗꯨꯅ ꯂꯣꯟꯅ ꯂꯣꯟꯅ ꯃꯤꯡꯁꯦꯜ ꯑꯁꯤꯗ ꯌꯦꯡꯗꯨꯅ ꯂꯩꯔꯤꯕ ꯑꯁꯤ ꯍꯥꯏꯅ ꯈꯜꯂꯝꯃꯤ꯫ ꯃꯆꯥꯅꯨꯄꯤ ꯑꯁꯤꯅ ꯍꯤ ꯌꯥꯏ ꯆꯦꯜꯂꯕ ꯃꯤꯡꯁꯦꯜ ꯄꯥꯏꯗꯨꯅ ꯃꯍꯥꯛꯄꯨ ꯍꯥꯠꯀꯗꯕꯒꯤ ꯊꯧꯁꯤꯟ ꯁꯤꯜꯂꯕ꯭ꯔꯥ ꯍꯥꯏꯅ ꯐꯥꯎꯕ ꯑꯦꯂꯤꯅꯥꯁꯅ ꯈꯟꯕ ꯍꯧꯔꯛꯈꯤ꯫ ꯑꯌꯥꯝꯕ ꯃꯇꯝꯗ ꯃꯆꯥꯅꯨꯄꯤ ꯑꯁꯤꯗ ꯐꯠꯇꯕ ꯃꯤꯠꯌꯦꯡ ꯌꯦꯡꯕ ꯍꯧꯔꯛꯈꯤ꯫ ꯐꯠꯇꯕ ꯋꯥꯈꯜꯇꯅ ꯌꯣꯝꯈꯤꯕꯗꯒꯤ ꯅꯣꯡꯃꯗꯤ ꯃꯆꯥꯅꯨꯄꯤ ꯑꯁꯤꯕꯨ ꯉꯥꯡꯒꯦ ꯆꯩꯒꯦ ꯍꯥꯏꯗꯨꯅ ꯆꯪꯂꯛꯂꯝꯃꯤ꯫ ꯃꯇꯝ ꯑꯗꯨꯗꯁꯨ ꯃꯆꯥꯅꯨꯄꯤ ꯑꯗꯨꯅ ꯃꯤꯡꯁꯦꯜ ꯌꯦꯡꯗꯨꯅ ꯂꯩꯔꯝꯕ ꯇꯥꯟꯖꯥ ꯑꯣꯏꯔꯝꯃꯤ꯫ ꯃꯄꯥ ꯏꯕꯨꯡꯉꯣ ꯎꯕꯗ ꯃꯤꯡꯁꯦꯜ ꯑꯗꯨ ꯐꯠ ꯂꯣꯠꯁꯤꯜꯂꯤ꯫ ꯃꯇꯧ ꯑꯗꯨꯗ ꯃꯄꯥ ꯑꯦꯂꯤꯅꯥꯁꯅ ꯁꯥꯎꯅ ꯑꯁꯨꯝꯅ ꯍꯥꯏꯔꯝꯃꯤ, "ꯀꯔꯤꯒꯤꯅꯣ ꯏꯆꯥꯅꯨꯄꯤ, ꯅꯍꯥꯛꯅ ꯑꯩꯕꯨ ꯍꯦꯛ ꯎꯕ ꯈꯨꯗꯤꯡ ꯑꯩꯉꯣꯟꯗ ꯐꯠꯇꯕ ꯊꯕꯛ ꯑꯃ ꯇꯧꯒꯗꯕꯒꯤ ꯃꯑꯣꯡꯗ ꯇꯧꯔꯤꯕꯗꯨ? ꯅꯪꯕꯨ ꯍꯦꯛ ꯄꯣꯛꯆꯕ ꯅꯄꯥꯕꯨꯡ ꯑꯩꯍꯥꯛꯄꯨ ꯀꯔꯤꯒꯤꯅꯣ ꯍꯥꯠꯀꯦ ꯈꯜꯂꯤꯕꯗꯤ? ꯀꯗꯥꯏ ꯄꯨꯊꯣꯔꯛꯎ ꯅꯍꯥꯛꯀꯤ ꯁꯅꯥꯒꯤ ꯃꯤꯡꯁꯦꯜꯗꯣ? ꯃꯤꯡꯁꯦꯜꯗꯨꯒꯤ ꯃꯇꯤꯛ ꯃꯌꯥꯏꯅ ꯅꯍꯥꯛꯅ ꯑꯩꯕꯨ ꯅꯄꯥꯃꯛꯅꯤ ꯈꯟꯕ ꯉꯝꯗ꯭ꯔꯕꯅꯤꯅ ꯃꯤꯡꯁꯦꯜ ꯑꯗꯨ ꯊꯨꯒꯥꯏꯗꯨꯅ ꯃꯥꯡꯍꯟꯈ꯭ꯔꯒꯦ꯫ ꯑꯗꯨꯒ ꯅꯍꯥꯛꯁꯨ ꯑꯩꯒꯤ ꯏꯅꯥꯛꯇ ꯂꯩꯕ ꯌꯥꯔꯣꯏ꯫ ꯅꯍꯥꯛ ꯉꯁꯤꯗꯒꯤꯗꯤ ꯑꯩꯍꯥꯛꯀꯤ ꯏꯆꯥ ꯅꯠꯇ꯭ꯔꯕꯅꯤ꯫" ꯑꯁꯨꯝꯅ ꯍꯥꯏꯗꯨꯅ ꯃꯆꯥꯅꯨꯄꯤ ꯑꯗꯨꯒꯤ ꯇꯨꯡꯗ ꯂꯣꯠꯆꯔꯤꯕ ꯃꯃꯥꯅ ꯆꯦꯛꯁꯤꯟꯅ ꯁꯦꯟꯅꯔꯝꯕ ꯃꯤꯡꯁꯦꯜ ꯑꯗꯨ ꯃꯨꯜꯂꯝꯃꯤ꯫ ꯑꯗꯨꯒ ꯂꯩꯃꯥꯏꯗ ꯍꯥꯏꯍꯠꯇꯨꯅ ꯊꯨꯒꯥꯏꯈ꯭ꯔꯦ꯫ ꯃꯇꯝ ꯑꯗꯨꯗ ꯃꯆꯥꯅꯨꯄꯤ ꯑꯗꯨ ꯃꯄꯤ ꯁꯤꯟꯊ ꯁꯤꯟꯊ ꯀꯞꯂꯝꯃꯤ꯫ ꯃꯄꯥꯕꯨꯡꯗ ꯇꯝꯂꯝꯃꯤ꯫ "ꯄꯟꯊꯧ, ꯄꯟꯊꯧꯅ ꯑꯗꯨꯛ ꯋꯥꯈꯜ ꯄꯤꯛꯂꯤꯕ ꯀꯔꯤꯒꯤꯅꯣ? ꯄꯂꯦꯝ ꯂꯩꯇꯕꯒꯤ ꯑꯋꯥ ꯃꯩꯆꯥꯛ ꯈꯥꯡꯖꯕ ꯑꯣꯏꯅ ꯄꯂꯦꯝꯅ ꯁꯤꯟꯅꯕꯤꯔꯝꯕ ꯃꯤꯡꯁꯦꯜ ꯑꯁꯤ ꯌꯦꯡꯗꯨꯅ ꯑꯋꯥ ꯃꯩꯆꯥꯛ ꯀꯣꯛꯆꯔꯝꯕꯅꯤ꯫ ꯍꯧꯖꯤꯛꯇꯤ ꯄꯂꯦꯝ ꯁꯛꯂꯕꯤ ꯃꯤꯡꯁꯦꯜ ꯑꯁꯤ ꯃꯆꯦꯠ ꯇꯥꯅ ꯀꯥꯏꯈ꯭ꯔꯦ꯫ ꯄꯟꯊꯧ ꯅꯍꯥꯛꯅꯁꯨ ꯌꯨꯝ ꯑꯁꯤꯗ ꯂꯩꯕ ꯌꯥꯔꯔꯣꯏ ꯍꯥꯏꯔꯕꯅꯤꯅ ꯑꯩꯍꯥꯛ ꯆꯠꯆꯈ꯭ꯔꯒꯦ꯫" ꯑꯁꯨꯝꯅ ꯋꯥꯍꯩ ꯑꯁꯤ ꯍꯥꯏꯔꯝꯗꯨꯅ ꯑꯦꯂꯤꯅꯥꯁꯀꯤ ꯑꯃꯠꯇ ꯄꯣꯛꯆꯕꯤ ꯃꯆꯥꯅꯨꯄꯤ ꯑꯗꯨ ꯃꯌꯨꯝꯗꯒꯤ ꯊꯣꯛꯈ꯭ꯔꯦ꯫ ꯃꯇꯝ ꯑꯗꯨꯗ ꯑꯦꯂꯤꯅꯥꯁ ꯚꯥꯞ ꯇꯥꯔꯛꯂꯝꯃꯤ꯫ ꯃꯍꯥꯛꯀꯤ ꯅꯨꯄꯤ ꯂꯩꯈꯤꯗꯕꯗꯒꯤ ꯋꯥꯈꯜꯅ ꯅꯤꯡꯕ ꯀꯥꯏꯔꯗꯨꯅ ꯐꯠꯇ꯭ꯔꯕ ꯋꯥꯈꯜ ꯀꯌꯥ ꯈꯜꯂꯨꯕꯗꯒꯤ ꯍꯧꯖꯤꯛꯇꯤ ꯃꯊꯟꯇ ꯌꯨꯝ ꯑꯁꯤꯗ ꯂꯩꯔꯦ꯫ ꯃꯁꯥꯒꯤ ꯃꯔꯥꯜ ꯈꯪꯖꯔꯕꯗ ꯈꯣꯡꯂꯩ ꯊꯨꯅ ꯑꯦꯂꯤꯅꯥꯁ ꯃꯁꯥꯒꯤ ꯈꯣꯡꯒꯨꯜ ꯂꯤꯔꯛꯂꯝꯃꯤ꯫ ꯃꯐꯝ ꯈꯔ ꯆꯠꯂꯕ ꯃꯇꯨꯡꯗ ꯊꯤꯕ ꯌꯥꯕ ꯊꯤꯕꯗ ꯐꯪꯂꯛꯇ꯭ꯔꯕꯗ ꯋꯥꯔꯗꯨꯅ ꯃꯐꯝ ꯑꯃꯗ ꯄꯣꯊꯥꯗꯨꯅ ꯂꯩꯔꯤꯉꯩ, ꯃꯍꯥꯛꯀꯤ ꯃꯅꯥꯛꯇ ꯑꯍꯜ ꯑꯣꯏꯔꯕꯤ ꯅꯨꯄꯤ ꯑꯃꯈꯛ ꯂꯥꯛꯇꯨꯅ ꯃꯍꯥꯛꯀꯤ ꯑꯋꯥꯕꯗꯨ ꯍꯪꯂꯝꯃꯤ꯫ ꯃꯇꯝ ꯑꯗꯨꯗ ꯍꯅꯨꯕꯤ ꯑꯗꯨꯅ ꯑꯦꯂꯤꯅꯥꯁꯀꯤ ꯋꯥꯔꯤ ꯄꯨꯝꯅꯃꯛ ꯇꯥꯔꯕ ꯃꯇꯨꯡꯗ ꯑꯁꯨꯝꯅ ꯍꯥꯏꯔꯛꯈꯤ, "ꯌꯦꯡꯉꯨ ꯏꯆꯥꯅꯨꯄꯥ, ꯃꯤꯑꯣꯏꯕꯒꯤ ꯄꯨꯟꯁꯤꯗ ꯏꯁꯣꯔꯅ ꯅꯨꯡꯉꯥꯏꯖꯔꯣ ꯍꯥꯏꯗꯅ ꯄꯤꯔꯛꯄ ꯈꯨꯗꯣꯡꯆꯥꯕ ꯑꯃꯃꯝ ꯁꯣꯏꯗꯅ ꯂꯩꯒꯅꯤ꯫ ꯑꯗꯨꯕꯨ ꯅꯍꯥꯛꯀꯤ ꯅꯐꯝꯗꯗꯤ ꯃꯗꯨ ꯑꯅꯤꯔꯛ ꯊꯣꯛꯅ ꯅꯤꯡꯊꯧ ꯑꯅꯤꯃꯛꯅ ꯄꯤꯈ꯭ꯔꯕꯅꯤ꯫ ꯑꯗꯨꯕꯨ ꯅꯍꯥꯛꯅ ꯃꯗꯨ ꯊꯑꯣꯏꯈꯤꯗꯦ꯫ ꯃꯗꯨꯗꯒꯤ ꯍꯦꯟꯗꯣꯔꯛꯇꯨꯅ ꯍꯦꯛ ꯑꯄꯣꯛꯄ ꯅꯆꯥꯕꯨ ꯑꯗꯨꯛ ꯂꯥꯅ ꯎꯕ ꯉꯝꯕ ꯅꯍꯥꯛꯇꯤ ꯋꯥꯈꯤꯅꯤ꯫ ꯑꯗꯨꯕꯨ ꯐꯔꯦ, ꯑꯋꯥꯕ ꯑꯗꯨ ꯀꯣꯛꯅꯤꯡꯂꯕꯗꯤ ꯑꯩꯍꯥꯛꯅ ꯋꯥꯐꯝ ꯑꯃꯈꯛ ꯁꯤꯟꯅꯒꯦ꯫ ꯅꯪ ꯃꯗꯨ ꯌꯥꯔꯕꯗꯤ ꯄꯨꯟꯁꯤꯗ ꯑꯋꯥꯕ ꯍꯥꯏꯕꯗꯣ ꯂꯩꯔꯔꯣꯏꯗꯧꯔꯤꯕꯅꯤ꯫" ꯑꯦꯂꯤꯅꯥꯁꯅ ꯈꯨꯝꯃꯤ, "ꯀꯔꯤ ꯑꯣꯏꯔꯕꯅꯣ? ꯍꯥꯏꯕꯤꯌꯨ, ꯑꯩ ꯍꯦꯛꯇꯃꯛ ꯏꯟꯖꯒꯦ꯫" "ꯌꯦꯡꯉꯨ, ꯃꯐꯝ ꯑꯁꯤꯗꯒꯤ ꯃꯈꯥ ꯃꯥꯏꯀꯩ ꯄꯥꯡꯅ ꯑꯁꯨꯝ ꯆꯠꯂꯕꯗꯤ ꯁꯅꯥꯒꯤ ꯄꯨꯈ꯭ꯔꯤ ꯑꯃ ꯊꯦꯡꯅꯒꯅꯤ꯫ ꯃꯗꯨꯗ ꯏꯔꯨꯞꯇꯨꯅ ꯏꯔꯣꯟꯅꯨꯡꯗ ꯂꯨꯞꯇꯨꯅ ꯂꯩꯔꯤꯕ ꯃꯤꯇ꯭ꯔꯪꯒꯤ ꯈꯨꯖꯥꯏ ꯑꯗꯨ ꯂꯧꯈꯠꯄ ꯉꯝꯂꯕꯗꯤ, ꯈꯨꯖꯥꯏ ꯑꯗꯨꯒꯤ ꯃꯇꯦꯡꯅ ꯆꯥꯕ ꯊꯛꯄ ꯋꯥꯠꯇꯅ ꯄꯨꯟꯁꯤ ꯆꯨꯞꯄ ꯂꯦꯟꯕ ꯉꯝꯗꯧꯔꯤꯕꯅꯤ꯫ ꯃꯗꯨ ꯅꯠꯇ꯭ꯔꯦ ꯍꯥꯏꯔꯒꯅ, ꯑꯋꯥꯡ ꯄꯥꯡꯅ ꯆꯠꯂꯕꯗꯤ ꯃꯐꯝ ꯑꯁꯤꯗꯒꯤ ꯄꯪꯂꯥꯞ ꯂꯥꯞꯇꯅ ꯅꯍꯥꯛꯀꯤ ꯅꯆꯥꯅꯨꯄꯤꯗꯨ ꯂꯝꯃꯥꯡꯅꯗꯨꯅ ꯀꯞꯇꯨꯅ ꯂꯩꯔꯝꯒꯅꯤ꯫ ꯃꯗꯨꯗ ꯅꯍꯥꯛꯅ ꯇꯧꯒꯗꯕꯁꯤ ꯊꯕꯛ ꯑꯃꯈꯛꯇꯅꯤ꯫ ꯈꯨꯖꯥꯏ ꯑꯗꯨ ꯈꯨꯜꯂꯨꯒꯦ ꯍꯥꯏꯕ꯭ꯔꯥ, ꯅꯠꯇ꯭ꯔꯒꯅ ꯅꯆꯥꯅꯨꯄꯤꯒꯤ ꯊꯋꯥꯏ ꯀꯜꯂꯨꯒꯦ ꯍꯥꯏꯕ꯭ꯔꯥ? ꯑꯃꯈꯛ ꯇꯧꯒꯗꯕꯅꯤ꯫ ꯑꯩꯅ ꯍꯥꯏꯔꯤꯕ ꯋꯥꯁꯤ ꯊꯧꯑꯣꯏꯗꯗꯨꯅ ꯑꯅꯤꯃꯛ ꯄꯥꯡꯊꯣꯛꯀꯦ ꯈꯜꯂꯕꯗꯤ ꯅꯍꯥꯛꯀꯤ ꯊꯋꯥꯏ ꯃꯥꯡꯗꯧꯔꯤꯕꯅꯤ꯫" ꯋꯥꯐꯝꯗꯨ ꯇꯥꯕꯗ ꯑꯦꯂꯤꯅꯥꯁ ꯃꯃꯤꯠ ꯎꯏꯁꯤꯟꯗꯨꯅ ꯋꯥꯈꯜ ꯇꯧꯏ꯫ ꯑꯗꯨꯕꯨ ꯃꯆꯥꯕꯨ ꯍꯦꯟꯕ ꯂꯟ ꯂꯩꯇꯦ ꯈꯜꯂꯗꯨꯅ ꯃꯆꯥ ꯑꯗꯨꯕꯨ ꯀꯜꯂꯨꯔꯒꯦ ꯈꯜꯂꯗꯨꯅ ꯃꯃꯤꯠ ꯄꯥꯡꯊꯣꯔꯛꯄ ꯃꯇꯝꯗꯗꯤ ꯍꯅꯨꯕꯤ ꯑꯗꯨꯗꯤ ꯂꯩꯔꯝꯗ꯭ꯔꯦ꯫ ꯑꯉꯛꯄ ꯑꯃꯒ ꯂꯣꯏꯅꯅ ꯃꯍꯥꯛ ꯃꯆꯥꯅꯨꯄꯤ ꯑꯗꯨꯕꯨ ꯂꯧꯕ ꯂꯥꯛꯂꯝꯃꯤ꯫ ꯍꯅꯨꯕꯤ ꯑꯗꯨꯅ ꯍꯥꯏꯔꯝꯕꯒꯤ ꯃꯇꯨꯡ ꯏꯟꯅ ꯃꯆꯥꯅꯨꯄꯤ ꯑꯗꯨ ꯄꯪꯂꯥꯞ ꯂꯥꯞꯇꯅ ꯂꯩꯕ ꯃꯐꯝ ꯑꯃꯗ ꯂꯝꯕꯤ ꯂꯝꯃꯥꯡꯅꯗꯨꯅ ꯀꯞꯇꯨꯅ ꯂꯩꯔꯝꯂꯦ꯫ ꯃꯈꯣꯏ ꯑꯅꯤ ꯌꯨꯝꯗ ꯍꯜꯂꯛꯂꯝꯃꯤ꯫ ꯌꯨꯝꯗ ꯃꯆꯦꯠ ꯀꯌꯥ ꯊꯣꯛꯅ ꯇꯥꯗꯨꯅ ꯂꯩꯔꯤꯕ ꯁꯅꯥ ꯃꯆꯦꯠ ꯀꯌꯥ ꯑꯗꯨ ꯈꯣꯝꯖꯤꯟꯗꯨꯅ ꯃꯍꯥꯛꯅ ꯑꯍꯥꯟꯕꯗ ꯃꯇꯥꯎ ꯁꯥꯟꯅꯔꯛꯈꯤꯕ ꯆꯨ ꯊꯥꯕ ꯃꯤꯑꯣꯏ ꯑꯗꯨꯒꯤ ꯃꯅꯥꯛꯇ ꯆꯠꯂꯝꯃꯤ꯫ ꯑꯗꯨꯒ ꯍꯅꯨꯕꯤ ꯑꯗꯨꯅ ꯍꯥꯏꯔꯝꯕ ꯄꯨꯈ꯭ꯔꯤ ꯑꯗꯨꯒꯤ ꯃꯅꯥꯛ ꯑꯗꯨꯗ ꯂꯥꯛꯂꯝꯃꯤ꯫ ꯈꯨꯖꯥꯏ ꯑꯗꯨꯕꯨ ꯈꯨꯟꯅꯅꯕ ꯁꯅꯥ ꯃꯆꯦꯠ ꯀꯌꯥ ꯑꯗꯨ ꯃꯇꯥꯎ ꯑꯗꯨꯗ ꯄꯤꯔꯝꯃꯤ꯫ ꯁꯅꯥ ꯃꯆꯦꯠ ꯀꯌꯥ ꯑꯗꯨ ꯐꯪꯂꯕ ꯑꯗꯨꯗ ꯍꯔꯥꯎꯔꯗꯨꯅ ꯑꯦꯂꯤꯅꯥꯁꯀꯤ ꯃꯔꯨꯞ ꯑꯗꯨꯅ ꯄꯨꯈ꯭ꯔꯤ ꯑꯗꯨꯗ ꯂꯨꯞꯇꯨꯅ ꯈꯨꯖꯥꯏ ꯑꯗꯨ ꯊꯤꯔꯝꯃꯤ꯫ ꯀꯥꯏꯅꯊꯪꯗ ꯈꯨꯖꯥꯏ ꯑꯗꯨ ꯐꯪꯂꯗꯨꯅ ꯈꯨꯖꯥꯏ ꯑꯗꯨ ꯑꯦꯂꯤꯅꯥꯁꯀꯤ ꯃꯐꯝꯗ ꯄꯤꯔꯝꯃꯤ꯫ ꯀꯔꯤꯒꯤꯗꯃꯛ ꯈꯨꯖꯥꯏ ꯑꯗꯨꯕꯨ ꯌꯥꯝꯅ ꯃꯔꯨ ꯑꯣꯏ ꯍꯥꯏꯅ ꯈꯜꯂꯤꯕ ꯀꯔꯤꯒꯤꯅꯣ ꯍꯥꯏꯅ ꯍꯪꯂꯛꯄ ꯃꯇꯝꯗ ꯑꯦꯂꯤꯅꯥꯁꯅ ꯈꯨꯝꯃꯤ, "ꯏꯇꯥꯎ, ꯈꯨꯖꯥꯏ ꯑꯁꯤ ꯑꯩꯒꯤ ꯂꯩꯈꯤꯗ꯭ꯔꯕ ꯅꯨꯄꯤ ꯑꯗꯨꯅ ꯑꯩꯒꯤꯗꯃꯛꯇꯅꯤ ꯍꯥꯏꯅ ꯈꯨꯗꯣꯜ ꯇꯧꯕꯤꯔꯝꯕꯅꯤ꯫ ꯑꯗꯨꯅ ꯄꯣꯠꯁꯛ ꯑꯁꯤ ꯃꯥꯡꯍꯟꯕ ꯌꯥꯗꯕ ꯑꯃ ꯑꯣꯏꯕꯅ ꯃꯗꯨꯕꯨ ꯈꯨꯟꯅꯅꯕ ꯍꯣꯠꯅꯕꯅꯤ꯫ ꯑꯗꯨꯕꯨ ꯂꯨꯔꯤꯕꯗꯤ ꯑꯩꯗꯤ ꯏꯔꯣꯏꯕ ꯍꯩꯇꯕꯅ ꯏꯇꯥꯎꯕꯨ ꯅꯤꯡꯁꯤꯡꯂꯛꯇꯨꯅ ꯊꯕꯛ ꯑꯁꯤꯒꯤꯗꯃꯛ ꯃꯇꯦꯡ ꯂꯧꯖꯕꯅꯤ꯫ ꯑꯩꯒꯤ ꯏꯐꯝꯗꯗꯤ ꯁꯅꯥ ꯂꯨꯄꯥ ꯀꯌꯥꯕꯨꯗꯤ ꯑꯩꯒꯤ ꯅꯨꯄꯤꯅ ꯈꯨꯗꯣꯜ ꯄꯤꯔꯝꯕ ꯁꯅꯥ ꯑꯁꯤꯅ ꯍꯦꯟꯅ ꯃꯔꯨ ꯑꯣꯏꯕꯅ ꯈꯨꯖꯥꯏ ꯑꯁꯤꯕꯨ ꯂꯧꯈꯠꯄꯅꯤ꯫" ꯃꯇꯧ ꯑꯁꯨꯝ ꯇꯧꯅ ꯈꯨꯖꯥꯏ ꯑꯗꯨꯒꯤ ꯃꯇꯦꯡꯗꯒꯤ ꯑꯦꯂꯤꯅꯥꯁ ꯑꯃꯗꯤ ꯃꯍꯥꯛꯀꯤ ꯃꯆꯥꯅꯨꯄꯤ ꯑꯗꯨ ꯅꯨꯡꯉꯥꯏ ꯌꯥꯏꯐꯅ ꯄꯥꯟꯈꯤꯔꯝꯃꯤ꯫ ꯆꯨ ꯊꯥꯕ ꯑꯦꯂꯤꯅꯥꯁꯀꯤ ꯃꯔꯨꯞ ꯑꯗꯨꯁꯨ ꯁꯅꯥꯁꯤꯡ ꯑꯗꯨꯗꯒꯤ ꯅꯨꯡꯉꯥꯏ ꯌꯥꯏꯐꯅ ꯍꯤꯡꯈꯤꯔꯝꯃꯤ꯫ ꯑꯦꯂꯤꯅꯥꯁꯀꯤ ꯃꯐꯝꯗ ꯂꯥꯛꯂꯝꯕ ꯍꯅꯨꯕꯤ ꯑꯗꯨꯁꯨ ꯃꯍꯥꯛꯀꯤ ꯅꯨꯄꯤꯒꯤ ꯊꯋꯥꯏꯅ ꯇꯥꯏꯕꯪ ꯃꯤꯑꯣꯏꯕꯒꯤ ꯁꯛꯂꯣꯟ ꯂꯧꯗꯨꯅ ꯂꯥꯛꯂꯒ ꯑꯋꯥꯕ ꯇꯥꯔꯕ ꯏꯃꯨꯡ ꯑꯗꯨꯒꯤ ꯃꯇꯦꯡ ꯄꯥꯡꯕ ꯑꯣꯏꯔꯝꯃꯤ꯫ ꯃꯃꯥꯡꯉꯩ ꯎꯔꯥꯋꯥ ꯀꯧꯕ ꯂꯩꯕꯥꯛ ꯑꯃꯗ ꯕꯤꯁꯨ ꯀꯧꯕ ꯅꯨꯄꯥ ꯑꯃ ꯂꯩꯔꯝꯃꯤ꯫ ꯃꯍꯥꯛꯀꯤ ꯅꯨꯄꯤ ꯑꯃꯗꯤ ꯃꯆꯥꯅꯨꯄꯤꯒ ꯄꯨꯟꯅ ꯃꯈꯣꯏ ꯑꯍꯨꯝ ꯑꯃꯟꯕ ꯌꯨꯝ ꯑꯃꯗ ꯅꯣꯡꯃꯒꯤ ꯆꯔꯥ ꯇꯥꯟꯗꯨꯅ ꯍꯤꯡꯂꯝꯃꯤ꯫ ꯑꯌꯥꯝꯕ ꯃꯇꯝꯗ ꯕꯤꯁꯨ ꯂꯥꯟꯅ ꯊꯥꯖꯒꯟꯕ ꯑꯃꯗꯤ ꯈꯟꯊꯕ ꯇꯧꯗꯅ ꯃꯤꯅ ꯍꯥꯏꯔꯛꯄ ꯋꯥꯐꯝꯗ ꯍꯦꯛꯇꯃꯛ ꯆꯨꯝꯃꯤ ꯈꯟꯕ ꯃꯤꯑꯣꯏ ꯑꯣꯏꯔꯝꯃꯤ꯫ ꯃꯁꯤꯅ ꯃꯔꯝ ꯑꯣꯏꯔꯒ ꯃꯍꯥꯛꯀꯤ ꯅꯨꯄꯤ ꯑꯗꯨ ꯌꯥꯝꯅ ꯋꯥꯖꯔꯝꯃꯤ꯫ ꯃꯆꯥꯅꯨꯄꯤ ꯑꯗꯨꯗꯤ ꯄꯤꯛꯂꯤꯕꯅꯤꯅ ꯀꯔꯤꯁꯨ ꯊꯣꯏꯅꯃꯛ ꯈꯪꯕ ꯇꯧꯔꯝꯗꯦ꯫ ꯑꯗꯨꯕꯨ ꯃꯇꯝ ꯈꯔ ꯂꯩꯔꯕ ꯃꯇꯨꯡꯗ ꯊꯧꯗꯣꯛ ꯑꯃꯈꯛ ꯊꯣꯛꯂꯝꯃꯤ꯫ ꯊꯧꯗꯣꯛ ꯑꯗꯨꯗꯤ ꯂꯝꯍꯨꯏ ꯑꯃꯈꯛꯅ ꯊꯣꯛꯍꯟꯕ ꯊꯧꯗꯣꯛꯅꯤ꯫ ꯂꯝꯍꯨꯏ ꯑꯁꯤꯅ ꯅꯣꯡꯃ ꯏꯃꯨꯡ ꯑꯃꯗꯒꯤ ꯌꯦꯟꯕꯤ ꯑꯃꯈꯛ ꯍꯨꯔꯥꯟꯗꯨꯅ ꯄꯨꯔꯛꯂꯝꯃꯤ꯫ ꯍꯨꯔꯥꯜꯂꯛꯂꯤꯕ ꯌꯦꯟꯕꯤ ꯑꯗꯨ ꯀꯗꯥꯏꯗ ꯊꯝꯗꯨꯅ ꯆꯥꯒꯅꯤ ꯑꯃꯗꯤ ꯃꯗꯨ ꯆꯥꯕ ꯂꯣꯏꯔꯕ ꯃꯇꯨꯡꯗ ꯀꯝꯗꯧꯅ ꯑꯃꯨꯛ ꯃꯆꯤꯟꯖꯥꯛ ꯊꯤꯒꯅꯤ ꯍꯥꯏꯅ ꯑꯁꯨꯝ ꯈꯜꯂꯛꯄ ꯃꯇꯝꯗ ꯃꯅꯥꯛ ꯅꯛꯄ ꯌꯨꯝ ꯑꯃꯗ ꯅꯨꯃꯤꯗꯥꯡ ꯑꯗꯨ ꯆꯦꯟꯁꯤꯜꯂꯛꯂꯝꯃꯤ꯫ ꯑꯗꯨꯒ ꯊꯣꯡ ꯊꯤꯜꯂꯝꯃꯤ꯫ ꯌꯨꯝ ꯑꯗꯨꯒꯤ ꯃꯤꯑꯣꯏꯁꯤꯡꯅ ꯊꯣꯡ ꯍꯥꯡꯗꯣꯛꯇꯨꯅ ꯌꯦꯡꯂꯛꯄ ꯃꯇꯝꯗꯗꯤ ꯂꯝꯍꯨꯏ ꯑꯃꯅ ꯃꯔꯦꯡꯕꯥꯟꯗ ꯕꯣꯔꯥꯈꯥꯎ ꯑꯃꯗ ꯀꯔꯤꯒꯨꯝꯕ ꯄꯣꯠꯁꯛ ꯑꯃ ꯍꯥꯞꯇꯨꯅ ꯄꯨꯔꯛꯄ ꯎꯔꯝꯃꯤ꯫ ꯃꯗꯨꯗ ꯂꯝꯍꯨꯏ ꯑꯗꯨꯅ ꯑꯁꯨꯝꯅ ꯍꯥꯏꯔꯛꯈꯤ, "ꯈꯨꯔꯨꯝꯖꯔꯤ ꯄꯨꯝꯅꯃꯛꯄꯨ꯫ ꯑꯩꯍꯥꯛ ꯉꯁꯤꯒꯤ ꯑꯍꯤꯡꯁꯤꯃ ꯅꯈꯣꯏꯒꯤ ꯌꯨꯝ ꯑꯁꯤꯗ ꯂꯦꯛꯆꯒꯦ꯫ ꯃꯄꯥꯟꯗ ꯂꯦꯛꯂꯕꯗꯤ ꯅꯣꯡꯁꯥ ꯀꯩ ꯊꯣꯔꯛꯇꯨꯅ ꯑꯩꯒꯤ ꯈꯥꯎ ꯑꯁꯤꯗ ꯌꯥꯎꯔꯤꯕ ꯌꯦꯟꯕꯤ ꯑꯁꯤ ꯃꯁꯤꯈꯛ ꯅꯠꯇꯅ ꯑꯩꯕꯨꯁꯨ ꯆꯥꯊꯣꯛꯈꯤꯒꯅꯤ꯫ ꯑꯗꯨꯅ ꯉꯁꯤꯇꯪꯗꯤ ꯅꯈꯣꯏꯒꯤ ꯏꯃꯨꯡ ꯑꯁꯤꯗ ꯂꯦꯛꯆꯒꯦ꯫" ꯃꯍꯥꯛꯀꯤ ꯋꯥꯐꯝ ꯑꯗꯨꯗ ꯏꯃꯨꯡꯒꯤ ꯃꯤꯑꯣꯏ ꯑꯃꯅ ꯑꯁꯨꯝꯅ ꯈꯨꯝꯃꯤ, "ꯑꯩꯈꯣꯏꯒꯤꯗꯤ ꯑꯃꯟꯕ ꯌꯨꯝꯅꯤ꯫ ꯑꯗꯨꯒꯤꯁꯨ ꯃꯊꯛꯇ ꯑꯇꯤꯊꯤ ꯑꯃꯅ ꯑꯍꯤꯡ ꯂꯦꯛꯄ ꯌꯥꯅꯅꯕ ꯄꯣꯊꯥꯁꯪꯁꯨ ꯂꯩꯇꯦꯗꯣ꯫ ꯑꯍꯦꯟꯕ ꯀꯥꯁꯨ ꯂꯩꯇꯦ꯫ ꯑꯗꯨꯅ ꯋꯥꯔꯧꯕꯤꯒꯅꯨ, ꯅꯨꯡꯉꯥꯏꯒꯗꯕ ꯃꯥꯟꯗ꯭ꯔꯦ꯫" "ꯌꯦ, ꯑꯗꯨꯒꯤꯗꯤ ꯀꯔꯤꯁꯨ ꯈꯟꯕ ꯂꯩꯇꯦꯗ꯫ ꯁꯣꯝꯅꯇ ꯑꯌꯥꯕꯗꯣ ꯄꯤꯕꯤꯌꯨ꯫ ꯑꯩꯗꯤ ꯑꯩꯒꯤ ꯏꯃꯩꯁꯦ ꯃꯁꯤ ꯀꯣꯟꯁꯤꯟꯗꯨꯅ ꯆꯧꯀ꯭ꯔꯤ ꯑꯁꯤꯒꯤ ꯃꯈꯥꯗ ꯀꯨꯜꯂꯒ ꯇꯨꯝꯖꯔꯕꯁꯨ ꯍꯦꯛꯇ ꯌꯥꯏ꯫" ꯌꯨꯝꯒꯤ ꯃꯤꯑꯣꯏ ꯑꯗꯨꯅ ꯑꯃꯨꯛ ꯈꯨꯝꯃꯤ, "ꯐꯔꯦ, ꯐꯔꯦ꯫ ꯅꯍꯥꯛꯅ ꯌꯥꯔꯅꯤ ꯍꯥꯏꯔꯕꯅꯤꯅ ꯆꯪꯂꯛꯑꯣ꯫ ꯑꯗꯨꯒ ꯅꯍꯥꯛꯅ ꯑꯄꯥꯝꯕꯗꯣ ꯇꯧꯔꯣ꯫" "ꯊꯥꯒꯠꯆꯔꯤ꯫ ꯑꯗꯨꯕꯨ ꯑꯩꯒꯤ ꯌꯦꯟꯕꯤ ꯌꯥꯎꯔꯤꯕ ꯈꯥꯎ ꯑꯁꯤꯗꯤ ꯀꯗꯥꯏꯗ ꯊꯝꯅꯤ?" ꯌꯨꯝꯕꯨ ꯑꯗꯨꯅ ꯈꯨꯝꯂꯛꯂꯝꯃꯤ, "ꯈꯥꯎꯗꯨ ꯑꯩꯈꯣꯏꯒꯤ ꯑꯆꯥ ꯑꯊꯛ ꯊꯝꯐꯝ ꯑꯁꯣꯝꯗ ꯍꯦꯛꯇ ꯊꯝꯂꯣ꯫" ꯃꯇꯧ ꯑꯁꯨꯝꯅ ꯂꯝꯍꯨꯏ ꯑꯗꯨ ꯏꯃꯨꯡ ꯑꯁꯤꯗ ꯑꯍꯤꯡ ꯑꯗꯨ ꯂꯦꯛꯅꯅꯕ ꯁꯦꯝ ꯁꯥꯔꯝꯃꯤ꯫ ꯏꯃꯨꯡ ꯑꯁꯤꯒꯤ ꯃꯤ ꯈꯨꯗꯤꯡꯃꯛ ꯑꯍꯤꯡꯗ ꯇꯨꯝꯅ ꯍꯤꯞꯅꯈ꯭ꯔꯕ ꯃꯇꯝꯗ ꯂꯝꯍꯨꯏ ꯑꯗꯨ ꯂꯣꯟꯅ ꯍꯧꯒꯠꯂꯛꯂꯝꯃꯤ꯫ ꯑꯗꯨꯒ ꯃꯍꯥꯛꯀꯤ ꯌꯦꯟꯕꯤ ꯑꯗꯨ ꯆꯥꯊꯣꯛꯇꯨꯅ ꯃꯇꯨꯁꯤꯡ ꯑꯗꯨ ꯌꯥꯝꯅ ꯍꯩꯅ ꯀꯅꯥꯁꯨ ꯎꯔꯣꯏꯗꯕ ꯃꯑꯣꯡꯗ ꯂꯣꯠꯁꯤꯜꯂꯝꯃꯤ꯫ ꯑꯗꯨꯒ ꯃꯊꯪꯒꯤ ꯑꯌꯨꯛ ꯑꯉꯟꯕ ꯑꯗꯨꯗ ꯂꯝꯍꯨꯏ ꯑꯗꯨ ꯀꯞꯅ ꯀꯞꯅ ꯈꯣꯡꯕ ꯍꯧꯔꯛꯂꯝꯃꯤ꯫ ꯃꯍꯥꯛꯀꯤ ꯃꯇꯧ ꯑꯗꯨꯗ ꯅꯤꯡꯉꯥꯏꯗꯅ ꯇꯨꯝꯅꯔꯤꯕ ꯃꯤ ꯈꯨꯗꯤꯡꯃꯛ ꯑꯐꯤꯡ ꯑꯐꯥꯏꯅꯕ ꯃꯑꯣꯡꯗ ꯍꯧꯒꯠꯅꯔꯛꯂꯝꯃꯤ꯫ ꯂꯝꯍꯨꯏ ꯂꯩꯔꯤꯕ ꯑꯗꯣꯝꯗ ꯆꯦꯟꯁꯤꯜꯂꯛꯇꯨꯅ, "ꯀꯔꯤ ꯇꯧꯔꯕꯒꯦ? ꯅꯍꯥꯛꯅ ꯀꯞꯇꯨꯅ ꯂꯩꯔꯤꯕꯁꯤ ꯀꯔꯤꯒꯤꯅꯣ?" ꯍꯥꯏꯅ ꯍꯪꯉꯤ꯫ ꯂꯝꯍꯨꯏ ꯑꯗꯨꯅ ꯑꯁꯨꯝꯅ ꯈꯨꯝꯃꯤ, "ꯑꯩꯒꯤ ꯆꯤꯟꯖꯥꯛ ꯑꯣꯏꯒꯗꯧꯔꯤꯕ, ꯑꯩꯅ ꯆꯠꯀꯗꯧꯔꯤꯕ ꯈꯣꯡꯆꯠ ꯑꯁꯤꯗ ꯑꯔꯥꯝ ꯈꯧꯔꯥꯡꯕ ꯀꯣꯛꯅꯅꯕ ꯍꯥꯏꯗꯨꯅ ꯄꯨꯖꯔꯛꯂꯤꯕ ꯌꯦꯟꯕꯤ ꯑꯗꯨ ꯂꯩꯔꯝꯗ꯭ꯔꯦ꯫ ꯌꯨꯝꯒꯤ ꯑꯀꯣꯏꯕꯗ ꯀꯣꯏꯊꯤ ꯊꯤꯔꯕꯁꯨ ꯐꯪꯗ꯭ꯔꯦ꯫ ꯍꯧꯖꯤꯛ ꯑꯩꯅ ꯆꯠꯈꯤꯕ ꯃꯇꯝꯗ ꯂꯝꯕꯤ ꯂꯝꯈꯥꯡꯗ ꯀꯔꯤ ꯆꯥꯗꯨꯅ ꯑꯩꯍꯥꯛ ꯄꯨꯛ ꯑꯁꯤ ꯊꯜꯍꯟꯒꯗꯧꯔꯤꯕꯅꯣ?" ꯌꯨꯝꯒꯤ ꯃꯤꯑꯣꯏ ꯑꯃꯅ ꯑꯃꯨꯛ ꯍꯥꯏꯔꯝꯃꯤ, "ꯏꯁ, ꯀꯝꯗꯧꯅꯤ ꯑꯗꯨꯗꯤ? ꯑꯩꯈꯣꯏꯒꯤꯗꯤ ꯆꯦꯡ ꯍꯋꯥꯏꯇꯅꯤ ꯂꯩꯔꯤꯕ ꯑꯁꯤ꯫ ꯁꯨꯝꯗꯧꯔꯣ, ꯑꯩꯍꯥꯛꯀꯤ ꯉꯥꯅꯨ ꯑꯃꯈꯛ ꯂꯣꯏꯔꯤꯕꯁꯦ, ꯃꯁꯤ ꯄꯤꯔꯒꯦ, ꯃꯗꯨ ꯑꯣꯏꯅ ꯄꯨꯔꯣ꯫" ꯂꯝꯍꯨꯏ ꯑꯗꯨ ꯌꯨꯝꯕꯨ ꯑꯗꯨꯒꯤ ꯃꯇꯧ ꯑꯗꯨꯗ ꯃꯊ꯭ꯋꯥꯏ ꯋꯥꯁꯤꯟꯅꯕ ꯑꯃꯗꯤ ꯉꯥꯅꯨ ꯑꯗꯨ ꯄꯥꯝꯗꯕ ꯁꯥꯔꯝꯃꯤ꯫ ꯑꯗꯨꯕꯨ ꯀꯔꯥꯝ ꯆꯥꯎꯕ ꯑꯃꯗꯤ ꯐꯠꯇ ꯂꯧꯁꯤꯡꯅ ꯌꯣꯝꯂꯕ ꯂꯝꯍꯨꯏꯅꯤ꯫ ꯉꯥꯅꯨ ꯑꯗꯨ ꯄꯨꯔꯗꯨꯅ ꯌꯨꯝ ꯑꯗꯨ ꯊꯥꯗꯣꯛꯇꯨꯅ ꯆꯠꯈ꯭ꯔꯦ꯫ ꯅꯨꯃꯤꯠ ꯆꯨꯞꯄꯗꯨꯃ ꯀꯣꯏꯆꯠ ꯆꯠꯂꯕ ꯃꯇꯨꯡꯗ ꯈꯨꯜ ꯑꯃꯗ ꯑꯃꯨꯛ ꯆꯠꯇꯨꯅ ꯍꯥꯟꯅꯒꯤ ꯃꯇꯧ ꯑꯁꯤꯒ ꯆꯞ ꯃꯥꯟꯅꯅ ꯅꯨꯃꯤꯗꯥꯡ ꯋꯥꯏꯔꯝꯗ ꯀꯔꯝꯕ ꯏꯃꯨꯡꯗ ꯀꯅꯥꯅ ꯉꯥꯅꯨ ꯌꯦꯟ ꯂꯣꯏꯔꯤ ꯍꯥꯏꯕ ꯀꯨꯞꯅ ꯈꯪꯗꯣꯛꯂꯕ ꯃꯇꯨꯡꯗ ꯌꯦꯟ ꯂꯣꯏꯕ ꯏꯃꯨꯡ ꯑꯃꯗ ꯆꯪꯂꯛꯂꯝꯃꯤ꯫ ꯏꯃꯨꯡ ꯑꯗꯨꯗ ꯂꯝꯍꯨꯏꯗꯨꯅ ꯍꯥꯏꯔꯝꯃꯤ, "ꯆꯥꯟꯕꯤꯗꯨꯅ ꯑꯩꯕꯨ ꯑꯍꯤꯡ ꯑꯁꯤꯃꯇꯪꯗꯤ ꯑꯗꯣꯝꯒꯤ ꯌꯨꯝ ꯑꯁꯤꯗ ꯂꯦꯛꯍꯟꯕꯤꯌꯨ꯫ ꯑꯩꯍꯥꯛ ꯑꯁꯨꯛꯄ ꯎꯃꯪꯗ ꯂꯩꯕ ꯅꯣꯡꯁꯥ ꯀꯩꯅ ꯆꯥꯒꯗꯕꯗꯒꯤ ꯇꯥꯟꯅꯔꯛꯄꯅꯤ꯫ ꯀꯔꯤꯒꯨꯝꯕ ꯑꯩ ꯅꯈꯣꯏꯒꯤ ꯅꯇꯦꯡ ꯂꯧꯔꯒ ꯏꯃꯨꯡ ꯑꯁꯤꯗ ꯂꯩꯍꯧꯗ꯭ꯔꯕꯗꯤ, ꯅꯣꯡꯁꯥꯁꯤꯡ ꯑꯗꯨꯒꯤ ꯃꯈꯨꯠꯇ ꯊꯋꯥꯏꯁꯦ ꯁꯣꯏꯗꯅ ꯃꯥꯡꯂꯒꯅꯤ꯫" ꯌꯨꯝꯒꯤ ꯃꯤꯑꯣꯏ ꯑꯗꯨꯅ ꯈꯨꯝꯃꯤ, ꯅꯍꯥꯛꯅ ꯂꯩꯕ ꯌꯥꯕ ꯀꯥꯗꯤ ꯑꯃꯠꯇꯁꯨ ꯂꯩꯇꯦꯅꯦ꯫ ꯑꯗꯨꯒꯤꯁꯨ ꯃꯊꯛꯇ ꯑꯩꯍꯥꯛꯀꯤꯗꯤ ꯌꯦꯟꯁꯨ ꯌꯥꯝꯅ ꯂꯣꯏꯔꯦ꯫ ꯑꯗꯨꯒ ꯅꯁꯛ ꯅꯁꯥ ꯈꯪꯗꯕ ꯅꯪꯕꯨ ꯏꯃꯨꯡ ꯑꯁꯤꯗ ꯊꯝꯗꯨꯅ ꯑꯩꯒꯤ ꯌꯦꯟꯁꯤꯡ ꯑꯁꯦ ꯂꯣꯏꯅꯃꯛ ꯃꯥꯡꯍꯟꯕꯗꯨꯗꯤ ꯑꯩꯗꯤ ꯉꯝꯂꯣꯏꯀꯣ꯫" ꯃꯍꯥꯛꯀꯤ ꯋꯥꯐꯝ ꯑꯗꯨꯗ ꯂꯝꯍꯨꯏ ꯑꯗꯨ ꯋꯥꯈꯜ ꯈꯔ ꯈꯖꯤꯛ ꯈꯟꯊꯔꯝꯃꯤ, ꯁꯦꯝ ꯁꯥꯔꯒ ꯑꯃꯨꯛ ꯈꯨꯝꯂꯛꯂꯝꯃꯤ꯫ "ꯑꯩꯍꯥꯛꯀꯤ ꯑꯣꯏꯅꯗꯤ ꯈꯥꯎ ꯑꯁꯤꯗ ꯄꯨꯖꯔꯛꯂꯤꯕ ꯑꯁꯦ ꯉꯥꯅꯨꯅꯤ꯫ ꯉꯥꯅꯨ ꯑꯁꯤꯅ ꯑꯩꯍꯥꯛꯀꯤ ꯏꯆꯤꯟꯖꯥꯛ ꯑꯣꯏꯖꯒꯗꯧꯔꯤꯕꯅꯤ꯫ ꯑꯗꯨꯅ ꯅꯍꯥꯛꯀꯤ ꯌꯦꯟꯁꯤꯡ ꯑꯁꯦ ꯑꯩꯉꯣꯟꯗ ꯊꯣꯏꯅ ꯃꯔꯨ ꯑꯣꯏꯗꯦ꯫ ꯃꯁꯤꯗꯁꯨ ꯅꯠꯇꯦ, ꯑꯩꯍꯥꯛꯅ ꯀꯔꯤꯒꯨꯝꯕ ꯅꯈꯣꯏꯒꯤ ꯏꯃꯨꯡꯁꯤꯗ ꯂꯩꯔꯕꯗꯤ ꯑꯩꯍꯥꯛꯄꯨ ꯌꯨꯝ ꯑꯁꯤꯗ ꯊꯣꯡ ꯂꯣꯟꯁꯤꯟꯗꯨꯅ ꯊꯝꯕꯤꯔꯕꯁꯨ ꯀꯥꯏꯗꯦ꯫" ꯑꯁꯨꯝꯅ ꯌꯥꯝꯅ ꯍꯩꯅ ꯁꯤꯡꯅ ꯈꯨꯝꯂꯛꯂꯕ ꯑꯁꯤꯗ ꯌꯨꯝꯕꯨ ꯑꯗꯨꯅꯁꯨ ꯊꯥꯖꯔꯗꯨꯅ ꯃꯍꯥꯛꯄꯨ ꯏꯃꯨꯡ ꯑꯁꯤꯗ ꯂꯩꯅꯕꯒꯤ ꯑꯌꯥꯕ ꯄꯤꯔꯝꯃꯤ꯫ ꯇꯧꯕꯇꯕꯨ ꯍꯥꯟꯅꯒꯨꯝꯅ ꯃꯃꯩ ꯀꯣꯟꯁꯤꯟꯅꯗꯨꯅ ꯆꯧꯀ꯭ꯔꯤ ꯑꯃꯒꯤ ꯃꯈꯥꯗ ꯇꯨꯝꯖꯒꯦ, ꯑꯗꯨꯒ ꯃꯍꯥꯛꯀꯤ ꯉꯥꯅꯨ ꯑꯗꯨꯕꯨꯅ ꯑꯆꯥ ꯑꯊꯛ ꯊꯝꯐꯝ ꯑꯗꯨꯗ ꯊꯝꯍꯟꯈ꯭ꯔꯦ꯫ ꯃꯃꯥꯡꯗ ꯁꯥꯟꯅꯈꯤꯕ ꯃꯍꯥꯛꯀꯤ ꯂꯤꯂꯥ ꯑꯗꯨꯃꯛ ꯆꯞ ꯃꯥꯟꯅꯅ ꯃꯈꯣꯏ ꯄꯨꯝꯅꯃꯛꯅ ꯇꯨꯝꯅ ꯍꯤꯞꯅꯈ꯭ꯔꯕ ꯃꯇꯨꯡꯗ ꯇꯨꯃꯤꯟꯅ ꯍꯧꯒꯠꯇꯨꯅ ꯉꯥꯅꯨ ꯑꯗꯨ ꯆꯥꯊꯣꯛꯂꯝꯃꯤ꯫ ꯆꯥꯊꯣꯛꯄ ꯂꯣꯏꯔꯕ ꯃꯇꯨꯡꯗ ꯃꯇꯨꯁꯤꯡ ꯑꯗꯨ ꯍꯥꯟꯅꯒꯨꯝꯅ ꯅꯤꯡꯊꯤꯅ ꯑꯃꯨꯛ ꯀꯅꯥꯁꯨ ꯈꯪꯂꯔꯣꯏꯗꯕ ꯃꯐꯝꯗ ꯂꯣꯠꯁꯤꯜꯂꯝꯃꯤ꯫ ꯑꯗꯨꯒ ꯑꯌꯨꯛ ꯑꯉꯟꯕ ꯑꯗꯨꯗ ꯃꯊ꯭ꯋꯥꯏ ꯌꯥꯝꯅ ꯋꯥꯅ ꯀꯞꯄ ꯈꯣꯡꯕ ꯍꯧꯔꯛꯂꯝꯃꯤ꯫ ꯃꯇꯝ ꯑꯗꯨꯗ ꯏꯃꯨꯡ ꯑꯗꯨꯒꯤ ꯃꯤꯄꯨꯝ ꯈꯨꯗꯤꯡꯃꯛ ꯌꯥꯝꯅ ꯄꯥꯈꯠꯅ ꯊꯣꯔꯛꯅꯔꯝꯃꯤ꯫ "ꯀꯔꯤ ꯇꯧꯔꯕꯒꯦ?" ꯍꯥꯏꯅ ꯍꯪꯉꯤ꯫ ꯃꯗꯨꯗ ꯃꯍꯥꯛꯅ ꯃꯍꯥꯛꯀꯤ ꯃꯆꯤꯟꯖꯥꯛ ꯑꯗꯨ ꯂꯩꯔꯝꯗ꯭ꯔꯦ, ꯃꯇꯧ ꯀꯔꯝꯅ ꯌꯨꯝ ꯑꯁꯤ ꯊꯥꯗꯣꯛꯇꯨꯅ ꯆꯠꯈꯤꯕꯅꯣ? ꯑꯔꯥꯝ ꯈꯧꯔꯥꯡꯕ ꯀꯣꯛꯅꯅꯕ ꯃꯆꯤꯟꯖꯥꯛ ꯀꯔꯤꯅ ꯑꯣꯏꯒꯗꯧꯔꯤꯕꯅꯣ ꯍꯥꯏꯗꯨꯅ ꯊꯃꯣꯏ ꯁꯣꯛꯅ ꯍꯥꯏꯔꯛꯂꯝꯃꯤ꯫ ꯂꯝꯍꯨꯏ ꯑꯗꯨꯒꯤ ꯋꯥꯐꯝ ꯑꯗꯨꯗ ꯅꯨꯡꯉꯥꯏꯇ꯭ꯔꯕ ꯌꯨꯝꯕꯨ ꯑꯗꯨꯅ ꯂꯣꯏꯔꯤꯕ ꯌꯦꯟ ꯃꯌꯥꯝ ꯑꯗꯨꯗꯒꯤ ꯌꯦꯟ ꯑꯃ ꯂꯧꯗꯨꯅ ꯂꯝꯍꯨꯏ ꯑꯗꯨꯗ ꯄꯤꯔꯛꯂꯝꯃꯤ꯫ ꯃꯇꯝ ꯑꯗꯨꯗ ꯂꯝꯍꯨꯏ ꯑꯗꯨ ꯌꯦꯟ ꯑꯗꯨ ꯑꯃꯨꯛ ꯄꯨꯗꯨꯅ ꯑꯇꯣꯞꯄ ꯃꯐꯝꯗ ꯑꯃꯨꯛ ꯂꯥꯛꯂꯦ꯫ ꯑꯗꯨꯕꯨ ꯍꯟꯗꯛꯇꯤ ꯃꯍꯥꯛꯅ ꯂꯥꯛꯂꯤꯕ ꯑꯁꯤ ꯕꯤꯁꯅꯨꯒꯤ ꯂꯩꯕꯥꯛ ꯎꯔꯥꯋꯥ ꯍꯥꯏꯔꯤꯕ ꯃꯐꯝ ꯑꯗꯨꯗ ꯑꯣꯏꯔꯝꯃꯤ꯫ ꯅꯨꯃꯤꯠ ꯆꯨꯞꯄ ꯑꯃ ꯀꯣꯏꯆꯠ ꯆꯠꯂꯨꯕꯅ ꯊꯦꯡꯖꯤꯜꯂꯛꯂꯕ ꯃꯇꯝ, ꯅꯨꯃꯤꯠ ꯇꯥꯔꯛꯂꯕ ꯃꯇꯝꯗ ꯍꯥꯟꯅꯒꯨꯝꯅ ꯃꯍꯥꯛꯅ ꯅꯝꯊꯥꯛ ꯇꯧꯕ ꯌꯥꯒꯗꯕ ꯏꯃꯨꯡ ꯑꯃꯃꯨꯛ ꯊꯤꯕ ꯍꯧꯔꯛꯂꯝꯃꯤ꯫ ꯃꯇꯝ ꯑꯗꯨꯗ ꯑꯃꯟꯕ ꯈꯥꯡꯄꯣꯛꯁꯪ ꯑꯃꯒꯤ ꯃꯃꯥꯡꯗ ꯕꯤꯁꯨꯅ ꯁꯤꯡ ꯈꯥꯏꯗꯨꯅ ꯑꯃꯗꯤ ꯃꯍꯥꯛꯀꯤ ꯅꯨꯄꯤꯅ ꯃꯅꯥꯛ ꯑꯗꯨꯗ ꯁꯤꯡ ꯈꯣꯝꯖꯤꯟꯗꯨꯅ ꯂꯩꯕ ꯎꯔꯦ꯫ ꯃꯗꯨꯗ ꯂꯝꯍꯨꯏ ꯑꯗꯨꯅ ꯆꯦꯟꯁꯤꯜꯂꯛꯇꯨꯅ ꯍꯥꯏꯔꯝꯃꯤ, "ꯆꯥꯟꯕꯤꯗꯨꯅ ꯑꯩꯍꯥꯛꯄꯨ ꯏꯃꯨꯡ ꯑꯁꯤꯗ ꯑꯍꯤꯡꯁꯤꯃꯇꯪꯗꯤ ꯂꯦꯛꯍꯟꯕꯤꯌꯨ꯫ ꯑꯩꯍꯥꯛꯅ ꯂꯣꯏꯖꯕ ꯌꯦꯟꯕꯤꯅꯤ, ꯑꯩꯍꯥꯛꯅ ꯄꯨꯖꯔꯛꯂꯤꯕ ꯑꯁꯤ꯫ ꯑꯗꯨꯕꯨ ꯂꯝꯕꯤꯗ ꯃꯊꯣꯡ ꯍꯨꯛꯇꯕ ꯑꯉꯥꯡꯁꯤꯡꯅ ꯌꯦꯟꯕꯤ ꯑꯁꯤꯕꯨ ꯂꯧꯍꯧꯅꯕ ꯑꯩꯕꯨ ꯇꯥꯟꯅꯔꯛꯄꯅꯤ꯫ ꯑꯃꯨꯛꯇꯗꯤ ꯏꯃꯨꯡ ꯑꯁꯤꯗ ꯂꯣꯠꯆꯒꯦ, ꯅꯠꯇ꯭ꯔꯕꯗꯤ ꯑꯩꯒꯤ ꯌꯦꯟꯕꯤꯁꯤꯈꯛ ꯅꯠꯇꯅ ꯑꯩꯕꯨꯁꯨ ꯁꯣꯏꯗꯅꯃꯛ ꯍꯥꯠꯈ꯭ꯔꯒꯅꯤ꯫" ꯕꯤꯁꯨꯅ ꯈꯨꯝꯃꯤ, "ꯌꯥꯅꯤ, ꯌꯥꯅꯤ꯫ ꯑꯩꯒꯤ ꯌꯨꯝ ꯑꯁꯤꯗ ꯂꯩꯔꯣ ꯉꯁꯤꯒꯤ ꯑꯍꯤꯡꯁꯤꯃꯗꯤ꯫ ꯑꯩꯍꯥꯛ ꯅꯍꯥꯛꯀꯤ ꯅꯇꯦꯡꯗꯣ ꯄꯥꯡꯂꯒꯦ꯫" ꯃꯇꯧ ꯑꯁꯨꯝꯅ ꯂꯝꯍꯨꯏ ꯑꯁꯤꯁꯨ ꯕꯤꯁꯨꯒꯤ ꯃꯌꯨꯝꯗ ꯂꯩꯍꯜꯂꯝꯃꯤ꯫ ꯑꯗꯨꯕꯨ ꯃꯍꯥꯛꯀꯤ ꯅꯨꯄꯤ ꯑꯗꯨꯅꯗꯤ ꯂꯝꯍꯨꯏ ꯑꯁꯤꯒꯤ ꯃꯑꯣꯡ ꯃꯇꯧ ꯑꯁꯤ ꯌꯥꯝꯅ ꯆꯤꯡꯅꯔꯝꯃꯤ꯫ ꯃꯔꯝ ꯑꯗꯨꯅ ꯃꯇꯧ ꯀꯔꯝꯅ ꯂꯝꯍꯨꯏ ꯑꯁꯤꯒꯤ ꯇꯥꯠ ꯑꯗꯨ ꯈꯪꯗꯣꯛꯀꯅꯤ ꯑꯃꯗꯤ ꯃꯇꯤꯛ ꯆꯥꯕ ꯃꯔꯥꯜꯒꯤ ꯆꯩꯊꯦꯡ ꯐꯪꯍꯟꯁꯤꯒꯦ ꯍꯥꯏꯗꯨꯅ ꯋꯥꯈꯜ ꯈꯜꯂꯝꯃꯤ꯫ ꯍꯨꯔꯥꯟꯕꯒꯤ ꯂꯤꯆꯠ ꯍꯣꯡꯉꯨ ꯌꯥꯗ꯭ꯔꯕ ꯂꯝꯍꯨꯏ ꯑꯗꯨꯅꯗꯤ ꯑꯍꯤꯡ ꯑꯗꯨꯗ ꯃꯍꯥꯛꯅ ꯄꯨꯔꯛꯄ ꯌꯦꯟ ꯑꯗꯨ ꯆꯥꯊꯣꯛꯂꯝꯃꯤ ꯑꯃꯗꯤ ꯃꯇꯨꯁꯤꯡ ꯑꯗꯨ ꯂꯣꯠꯁꯤꯟꯗꯨꯅ ꯑꯌꯨꯛ ꯑꯉꯟꯕ ꯅꯨꯃꯤꯠ ꯊꯣꯔꯛꯇ꯭ꯔꯤꯉꯩ ꯃꯇꯝ ꯂꯝꯍꯨꯏ ꯑꯗꯨꯅ ꯀꯞꯄ ꯂꯥꯎꯕ ꯍꯧꯔꯛꯂꯝꯃꯤ꯫ ꯕꯤꯁꯨꯅ ꯆꯦꯟꯁꯤꯟꯗꯨꯅ ꯍꯪꯂꯨꯕ ꯃꯇꯝꯗꯗꯤ ꯌꯦꯟꯕꯤ ꯑꯗꯨ ꯃꯐꯝ ꯈꯪꯗꯅ ꯃꯥꯡꯈꯤꯕꯒꯤ ꯋꯥꯔꯤ ꯂꯤꯔꯛꯂꯝꯃꯤ꯫ ꯃꯇꯝ ꯑꯗꯨꯗ ꯕꯤꯁꯨꯗꯤ ꯌꯥꯝꯅ ꯅꯨꯡꯉꯥꯏꯔꯝꯗꯦ꯫ ꯑꯗꯨꯕꯨ ꯃꯍꯥꯛꯀꯤ ꯅꯨꯄꯤ ꯑꯁꯤꯅꯗꯤ ꯌꯥꯝꯅ ꯆꯤꯡꯅꯔꯝꯃꯤ꯫ ꯖꯒꯠ ꯁꯪꯁꯥꯔ ꯑꯁꯤꯗ ꯂꯝꯍꯨꯏꯒꯤ ꯇꯥꯠ ꯍꯥꯏꯅꯔꯤꯕ ꯑꯗꯨ ꯅꯨꯄꯤ ꯑꯁꯤꯅꯗꯤ ꯈꯪꯂꯗꯨꯅ ꯀꯔꯝꯅ ꯆꯩꯔꯥꯛ ꯐꯪꯍꯟꯁꯤꯒꯦ ꯈꯜꯂꯕꯁꯨ ꯈꯟꯐꯝ ꯈꯪꯗ꯭ꯔꯦ, ꯎꯄꯥꯏ ꯂꯩꯇ꯭ꯔꯦ꯫ ꯑꯗꯨꯅ ꯃꯈꯣꯏꯒꯤ ꯏꯃꯨꯡ ꯑꯁꯤꯕꯨ ꯃꯇꯥꯠ ꯍꯩꯕ ꯂꯝꯍꯨꯏ ꯑꯁꯤꯒꯤ ꯂꯧꯅꯝ ꯂꯥꯡꯗ ꯊꯨꯗꯅꯕ ꯃꯈꯣꯏꯅ ꯂꯣꯏꯖꯕ ꯀꯪꯉꯥ ꯑꯗꯨ ꯄꯤꯊꯣꯛꯈ꯭ꯔꯁꯤ ꯍꯥꯏꯔꯝꯃꯤ꯫ ꯂꯝꯍꯨꯏ ꯑꯗꯨ ꯃꯊ꯭ꯋꯥꯏ ꯋꯥꯁꯤꯟꯅꯕ ꯁꯥꯔꯗꯨꯅ ꯀꯪꯉꯥ ꯑꯗꯨ ꯄꯨꯗꯨꯅ ꯆꯦꯟꯈ꯭ꯔꯦ꯫ ꯕꯤꯁꯨꯒꯤ ꯂꯣꯏꯅꯕꯤ ꯑꯁꯤꯅ ꯊꯣꯡꯒꯥꯜꯗ ꯂꯣꯟꯅ ꯆꯦꯟꯊꯣꯛꯇꯨꯅ ꯌꯦꯡꯂꯨꯕ ꯃꯇꯝꯗꯗꯤ ꯂꯝꯍꯨꯏ ꯑꯗꯨ ꯑꯋꯥꯕ ꯁꯥꯁꯤꯟꯅꯔꯝꯕꯒꯤ ꯃꯥꯏꯊꯣꯡꯗꯨ ꯇꯧꯁꯤꯟꯅꯕꯅꯤ, ꯇꯥꯠꯅꯤ ꯍꯥꯏꯕꯁꯤ ꯈꯪꯂꯛꯂꯝꯃꯤ꯫ ꯃꯗꯨ ꯎꯔꯕ ꯃꯇꯨꯡꯗ ꯕꯤꯁꯨꯒꯤ ꯂꯣꯏꯅꯕꯤ ꯑꯁꯤ ꯃꯊ꯭ꯋꯥꯏ ꯄ꯭ꯔꯣꯛ ꯄ꯭ꯔꯣꯛ ꯆꯥꯛꯅ ꯃꯆꯤꯟꯗ ꯄꯦꯟꯗꯕ ꯋꯥꯐꯝ ꯀꯌꯥ ꯁꯣꯟꯗꯨꯅ ꯏꯃꯨꯡꯗ ꯆꯪꯂꯛꯈꯤ꯫ ꯑꯁꯨꯛ ꯂꯥꯏꯔꯕ ꯑꯩꯈꯣꯏꯗ ꯃꯇꯥꯠ ꯀꯜꯂꯕ ꯂꯝꯍꯨꯏ ꯑꯁꯤꯅ ꯑꯩꯈꯣꯏꯒꯤ ꯇꯔꯛ ꯇꯔꯛ ꯂꯣꯏꯖꯔꯤꯕ ꯀꯪꯉꯥ ꯑꯁꯤ ꯏꯔꯥꯏ ꯂꯥꯏꯅ ꯄꯨꯗꯨꯅ ꯆꯠꯈ꯭ꯔꯦ꯫ ꯍꯦ ꯏꯁꯣꯔ, ꯅꯍꯥꯛꯅ ꯑꯁꯦꯡꯕꯃꯛ ꯑꯩꯈꯣꯏꯒꯤ ꯑꯋꯥꯕ ꯑꯁꯤ ꯈꯪꯕꯤꯔꯕꯗꯤ, ꯉꯁꯤꯃꯛ ꯂꯝꯍꯨꯏ ꯑꯁꯤ ꯃꯍꯥꯛꯄꯨ ꯃꯥꯏꯊꯤꯕ ꯄꯤꯕ ꯉꯝꯕ ꯁꯑꯣꯝ ꯑꯃꯅ ꯆꯥꯗꯨꯅ ꯃꯊ꯭ꯋꯥꯏ ꯃꯥꯡꯕ ꯑꯣꯏꯔꯁꯅꯨ꯫" ꯍꯥꯏꯕꯒ ꯇꯧꯕꯒ ꯂꯝꯍꯨꯏ ꯑꯗꯨ ꯃꯍꯥꯛꯅ ꯃꯃꯥꯡꯗ ꯇꯧꯔꯨꯕ ꯀꯌꯥ ꯑꯗꯨꯒꯤ ꯃꯍꯩ ꯐꯪꯕ ꯍꯧꯔꯛꯂꯦꯗꯣ꯫ ꯃꯍꯥꯛꯅ ꯈꯥꯎ ꯑꯗꯨꯗ ꯀꯪꯉꯥ ꯑꯗꯨ ꯑꯁꯨꯝ ꯄꯨꯗꯨꯅ ꯂꯥꯛꯄ ꯃꯇꯝꯗ ꯏꯈꯪ ꯈꯪꯍꯧꯗꯅ ꯂꯃꯈꯥꯡꯗ ꯈꯥꯎ ꯑꯗꯨ ꯈꯪꯂꯨꯝ ꯂꯨꯝꯊꯔꯛꯂꯝꯃꯤ꯫ ꯂꯦꯞꯄ ꯂꯩꯇꯅ ꯖꯤꯔꯤ ꯖꯤꯔꯤ ꯂꯨꯝꯊꯔꯛꯂꯕ ꯑꯗꯨꯗꯗꯤ ꯂꯝꯍꯨꯏ ꯑꯗꯨ ꯆꯠꯄ ꯉꯝꯁꯤꯜꯂꯛꯇ꯭ꯔꯦ꯫ ꯂꯦꯡꯖꯨꯝꯗꯒꯤ ꯈꯥꯎ ꯑꯗꯨ ꯊꯥꯡꯊꯔꯝꯃꯤ꯫ ꯑꯗꯨꯒ ꯍꯥꯡꯗꯣꯛꯇꯨꯅ ꯌꯦꯡꯂꯨꯕꯗꯗꯤ ꯆꯥꯎꯈ꯭ꯔꯕ ꯁꯑꯣꯝ ꯑꯃꯈꯛ ꯆꯣꯡꯊꯣꯔꯛꯇꯨꯅ ꯂꯝꯍꯨꯏ ꯑꯗꯨ ꯐꯥꯔꯝꯃꯤ꯫ ꯂꯝꯍꯨꯏ ꯑꯗꯨꯅ ꯃꯍꯥꯛꯄꯨ ꯀꯟꯕꯤꯅꯕ ꯍꯥꯏꯔꯕꯁꯨ ꯁꯑꯣꯝ ꯑꯗꯨꯅ ꯂꯝꯍꯨꯏ ꯑꯗꯨ ꯈꯨꯗꯛꯇ ꯍꯥꯠꯇꯣꯛꯈꯤꯗꯨꯅ ꯆꯥꯊꯣꯛꯈꯤꯔꯝꯃꯤ꯫ ꯃꯇꯧ ꯑꯁꯨꯝꯅ ꯍꯨꯔꯥꯟꯕꯒꯤ 10ꯅꯤ ꯃꯄꯨꯒꯤ ꯅꯣꯡꯃ ꯍꯥꯏꯕꯒꯨꯝꯅ ꯅꯝꯊꯥꯛ ꯇꯧꯔꯒꯇ ꯂꯥꯛꯈꯤꯕ ꯂꯝꯍꯨꯏ ꯑꯗꯨ ꯕꯤꯁꯨꯒꯤ ꯂꯣꯏꯅꯕꯤ ꯑꯗꯨꯒꯤ ꯁꯥꯞ ꯑꯗꯨ ꯐꯪꯈꯤꯔꯝꯃꯤ꯫ ꯑꯃꯔꯣꯝꯗ ꯕꯤꯁꯨ ꯃꯍꯥꯛꯀꯤ ꯂꯣꯏꯅꯕꯤ ꯑꯗꯨꯅ ꯂꯝꯍꯨꯏ ꯑꯗꯨꯒꯤ ꯃꯑꯣꯡ ꯃꯇꯧ ꯑꯗꯨ ꯇꯝꯕꯗꯒꯤ ꯈꯪꯂꯝꯃꯤ꯫ ꯃꯇꯝ ꯑꯗꯨꯗ ꯕꯤꯁꯨꯁꯨ ꯂꯝꯍꯨꯏ ꯑꯗꯨꯕꯨ ꯌꯥꯝꯅ ꯁꯥꯎꯅꯤꯡꯂꯝꯃꯤ꯫ ꯃꯇꯝ ꯑꯃꯗ ꯁꯣꯏꯗꯅ ꯂꯝꯍꯨꯏ ꯑꯗꯨꯕꯨ ꯗꯟꯗꯤ ꯄꯤꯒꯅꯤ ꯍꯥꯏꯗꯨꯅ ꯕꯤꯁꯨꯅ ꯈꯜꯂꯤ꯫ ꯑꯗꯨꯕꯨ ꯃꯈꯣꯏ ꯑꯍꯨꯝꯈꯛ ꯂꯩꯖꯕ ꯏꯃꯨꯡ ꯑꯁꯤ ꯆꯥꯅ ꯊꯛꯅꯅꯕ ꯃꯔꯥꯡ ꯀꯥꯏꯅ ꯇꯥꯁꯤꯟ ꯇꯨꯡꯁꯤꯟꯕ ꯉꯝꯗꯕꯅ ꯑꯋꯥꯕ ꯑꯁꯨꯝ ꯑꯁꯨꯝ ꯑꯣꯏꯔꯛꯂꯝꯃꯤ꯫ ꯕꯤꯁꯨꯅ ꯍꯩꯊꯣꯏ ꯁꯤꯡꯊꯣꯏꯗꯕ ꯑꯃ ꯑꯣꯏꯔꯨꯕꯅ ꯃꯍꯥꯛꯀꯤ ꯏꯃꯨꯡ ꯑꯁꯤ ꯋꯥꯔꯤꯕꯅꯤ꯫ ꯅꯣꯡꯃꯗꯤ ꯕꯤꯁꯨ ꯁꯤꯡ ꯈꯥꯏꯗꯨꯅ ꯂꯩꯔꯤꯉꯩ, ꯂꯝ ꯈꯨꯗꯤꯡ ꯀꯣꯏꯅ ꯀꯣꯏꯅ ꯆꯠꯄ ꯃꯨꯅꯤ ꯑꯃꯈꯛ ꯃꯍꯥꯛꯀꯤ ꯁꯪꯒꯥꯏꯗ ꯊꯨꯡꯂꯔꯝꯃꯤ꯫ ꯃꯨꯅꯤ ꯑꯗꯨꯅ ꯕꯤꯁꯨꯕꯨ ꯍꯦꯛ ꯎꯕꯃꯛꯇꯗ ꯃꯈꯣꯏꯒꯤ ꯏꯃꯨꯡ ꯑꯁꯤꯅ ꯋꯥꯔꯤꯕ ꯑꯁꯤ ꯀꯣꯛꯆꯅꯅꯕ ꯄꯥꯎꯇꯥꯛ ꯑꯃꯈꯛ ꯄꯤꯕ ꯑꯣꯏꯅ ꯍꯥꯏꯔꯝꯃꯤ꯫ "ꯏꯁ! ꯅꯍꯥꯛ ꯑꯁꯤ ꯏꯁꯣꯔꯕꯨ ꯌꯥꯝꯅ ꯅꯥꯊꯩꯕ, ꯅꯣꯡꯃꯒꯤ ꯏꯁꯣꯔꯒꯤ ꯊꯧꯒꯜ ꯇꯧꯗꯕ ꯃꯤꯑꯣꯏ ꯑꯃ ꯃꯥꯜꯂꯤ꯫ ꯏꯁꯣꯔꯒꯤ ꯊꯧꯒꯜ ꯇꯧꯗ꯭ꯔꯕ ꯅꯍꯥꯛ ꯃꯄꯣꯛ ꯃꯄꯣꯛ ꯈꯨꯗꯤꯡꯗ ꯇꯤꯟ ꯀꯥꯡ ꯑꯣꯏꯅ ꯁꯣꯏꯗꯅ ꯄꯣꯛꯂꯒꯅꯤꯗꯣ꯫" ꯕꯤꯁꯨꯅ ꯈꯨꯝꯃꯤ, "ꯍꯦ ꯊꯧꯖꯥꯜ ꯍꯩꯔꯕ ꯑꯊꯣꯏꯕ, ꯀꯔꯤꯒꯨꯝꯕ ꯅꯍꯥꯛꯁꯨ ꯅꯨꯄꯤ ꯑꯉꯥꯡ ꯑꯩꯍꯥꯛꯀꯨꯝꯅ ꯂꯩꯔꯝꯕ ꯊꯣꯛꯂꯕꯗꯤ, ꯍꯧꯖꯤꯛ ꯑꯩꯅ ꯏꯁꯣꯔꯕꯨ ꯅꯤꯡꯖꯗꯨꯅ ꯂꯩꯊꯣꯛꯅꯕꯒꯤ ꯃꯇꯝ ꯐꯪꯂꯤꯕ ꯑꯁꯤ ꯀꯔꯤ ꯃꯔꯝꯒꯤꯅꯣ ꯍꯥꯏꯕꯗꯣ ꯁꯣꯏꯗꯅ ꯈꯪꯂꯝꯅꯤ꯫" ꯃꯨꯅꯤꯅ ꯍꯥꯏꯔꯝꯃꯤ, "ꯅꯨꯄꯥ, ꯅꯍꯥꯛ ꯏꯁꯣꯔꯕꯨ ꯅꯤꯡꯖꯧ, ꯊꯧꯖꯥꯜ ꯁꯣꯏꯗꯅ ꯐꯪꯒꯅꯤ꯫ ꯃꯗꯨ ꯅꯠꯇ꯭ꯔꯕꯗꯤ ꯅꯍꯥꯛ ꯍꯦꯟꯅ ꯍꯦꯟꯅ ꯑꯋꯥꯕ ꯄꯨꯟꯁꯤ ꯑꯃ ꯁꯣꯏꯗꯅ ꯐꯪꯒꯅꯤ꯫" ꯕꯤꯁꯨꯅ ꯈꯨꯝꯃꯤ, "ꯐꯔꯦ, ꯑꯩꯍꯥꯛꯅ ꯀꯔꯤꯒꯨꯝꯕ ꯏꯁꯣꯔꯕꯨ ꯅꯤꯡꯖꯔꯕꯗꯤ ꯑꯩꯒꯤ ꯑꯋꯥꯕ ꯄꯨꯝꯅꯃꯛꯁꯤ ꯀꯣꯛꯀꯗ꯭ꯔꯥ?" "ꯏꯁꯣꯔꯅ ꯄꯨꯝꯅꯃꯛꯀꯤ ꯌꯥꯏꯐꯅꯕ ꯁꯤꯟꯗꯨꯅ, ꯁꯦꯝꯗꯨꯅ ꯊꯝꯂꯕ ꯉꯥꯛꯇꯅꯤ꯫ ꯃꯤꯑꯣꯏꯕ ꯑꯩꯈꯣꯏꯅ ꯊꯧꯑꯣꯏꯗꯕꯅ ꯋꯥꯖꯕꯅꯤ꯫" ꯋꯥꯍꯩꯁꯤꯡ ꯑꯁꯤ ꯍꯥꯏꯔꯝꯗꯨꯅ ꯃꯨꯅꯤ ꯑꯗꯨ ꯆꯠꯈ꯭ꯔꯦ꯫ ꯕꯤꯁꯨ ꯃꯈꯨꯠꯇꯒꯤ ꯁꯤꯡꯖꯪ ꯑꯗꯨ ꯂꯩꯃꯥꯏꯗ ꯊꯝꯃꯤ꯫ ꯐꯝꯊꯔꯒ ꯃꯨꯅꯤ ꯑꯗꯨꯅ ꯍꯥꯏꯔꯝꯕꯁꯤꯡ ꯑꯗꯨ ꯃꯨꯟꯅ ꯈꯜꯂꯝꯃꯤ꯫ ꯍꯥꯏꯔꯤꯕ ꯃꯤꯀꯨꯞ ꯑꯁꯤꯗꯒꯤ ꯕꯤꯁꯨ ꯄꯨꯡ ꯈꯨꯗꯤꯡꯒꯤ ꯏꯔꯨ ꯂꯨꯖꯗꯨꯅ, ꯈꯣꯡꯒ꯭ꯔꯥꯏ ꯆꯜꯂꯗꯨꯅ ꯏꯁꯣꯔꯕꯨ ꯅꯤꯡꯖꯕ ꯍꯧꯔꯛꯂꯝꯃꯤ꯫ ꯑꯗꯨꯕꯨ ꯍꯥꯟꯅ ꯍꯤꯡꯂꯝꯕ ꯄꯨꯟꯁꯤ ꯃꯍꯤꯡꯗꯒꯤ ꯍꯦꯟꯅ ꯐꯤꯕꯝ ꯁꯣꯛꯄ ꯍꯧꯔꯛꯂꯝꯃꯤ꯫ ꯃꯍꯥꯛꯀꯤ ꯂꯣꯏꯅꯕꯤ ꯑꯃꯗꯤ ꯃꯆꯥꯅꯨꯄꯤ, ꯃꯈꯣꯏ ꯑꯅꯤꯗꯤ ꯅꯣꯡꯃꯒꯤ ꯆꯔꯥ ꯃꯕꯨꯛ ꯊꯟꯅ ꯆꯥꯕ ꯐꯥꯎꯕ ꯉꯝꯁꯤꯜꯂꯛꯇ꯭ꯔꯦ꯫ ꯑꯁꯨꯝ ꯑꯁꯨꯝ ꯐꯤꯕꯝ ꯁꯣꯛꯆꯤꯜꯂꯛꯄ ꯑꯁꯤꯗꯗꯤ ꯃꯍꯥꯛꯀꯤ ꯂꯣꯏꯅꯕꯤ ꯑꯗꯨꯅ ꯕꯤꯁꯨꯗ ꯑꯁꯨꯝꯅ ꯍꯥꯏꯔꯛꯈꯤ, "ꯅꯨꯄꯥ, ꯅꯍꯥꯛꯄꯨ ꯑꯗꯨꯝꯅ ꯅꯨꯃꯤꯠ ꯆꯨꯞꯄ ꯑꯃ ꯂꯥꯏ ꯅꯤꯡꯗꯨꯅ ꯂꯩꯔꯕꯗꯤ ꯑꯩꯈꯣꯏꯁꯤ ꯁꯣꯏꯗꯅ ꯆꯥꯗ ꯊꯛꯇꯕꯅ ꯆꯔꯥ ꯍꯦꯟꯗꯨꯅ ꯊꯋꯥꯏ ꯃꯥꯡꯕ ꯇꯥꯔꯦ꯫ ꯍꯥꯟꯅꯒꯨꯝꯅ ꯅꯍꯥꯛ ꯁꯤꯡꯖꯪ ꯄꯥꯏꯗꯨꯅ ꯁꯤꯡ ꯆꯟꯕ ꯆꯠꯂꯣ꯫ ꯃꯗꯨꯗꯒꯤ ꯐꯪꯂꯛꯄ ꯁꯦꯜ ꯑꯗꯨꯅ ꯆꯥꯅ ꯊꯛꯅꯅꯕ ꯂꯩꯗꯨꯅ ꯁꯣꯛꯆꯤꯜꯂꯕ ꯍꯛꯆꯥꯡꯁꯦ ꯑꯃꯨꯛꯇꯗꯤ ꯐꯒꯠꯍꯟꯁꯤ꯫" "ꯍꯥꯏ, ꯅꯨꯄꯤ, ꯅꯍꯥꯛꯄꯨ ꯉꯥꯎꯔꯕ꯭ꯔꯣ? ꯂꯥꯏꯅꯤꯡꯕ ꯑꯗꯨꯅ ꯍꯥꯏꯔꯝꯕ, ꯏꯁꯣꯔꯕꯨ ꯅꯤꯡꯖꯔꯕꯗꯤ ꯑꯩꯈꯣꯏ ꯅꯨꯡꯉꯥꯏꯔꯛꯈꯤꯒꯅꯤ ꯍꯥꯏꯔꯝꯕꯗꯣ ꯅꯤꯡꯁꯤꯡꯗ꯭ꯔꯕꯔꯣ? ꯏꯁꯣꯔ ꯈꯛꯇꯅ ꯑꯩꯈꯣꯏꯒꯤ ꯑꯋꯥꯕꯁꯦ ꯀꯣꯛꯍꯟꯒꯗꯧꯔꯤꯕꯅꯤꯅꯦ꯫" "ꯅꯨꯄꯥ, ꯅꯍꯥꯛ ꯇꯁꯦꯡꯅ ꯉꯥꯎꯔꯦ꯫ ꯂꯥꯏꯅꯤꯡꯕꯗꯨꯅ ꯍꯥꯏꯔꯝꯂꯤꯕ ꯑꯗꯨꯗꯤ ꯊꯕꯛ ꯈꯨꯗꯤꯡꯃꯛ ꯏꯁꯣꯔꯕꯨ ꯆꯦꯠꯅ ꯅꯤꯡꯖꯗꯨꯅ ꯇꯧ ꯍꯥꯏꯕꯅꯦ꯫ ꯑꯗꯨꯝꯅ ꯇꯧꯔꯕꯗꯤ ꯊꯕꯛꯁꯤꯡꯗꯨ ꯃꯥꯏ ꯄꯥꯛꯄꯗ ꯅꯠꯇꯅ ꯍꯦꯟꯅ ꯄꯥꯡꯒꯜ ꯊꯧꯅꯥ ꯂꯩꯔꯛꯀꯅꯤ ꯍꯥꯏꯔꯤꯕꯅꯤ꯫ ꯑꯗꯨꯕꯨ ꯅꯍꯥꯛꯇꯤ ꯋꯥꯈꯜ ꯑꯃꯔꯣꯝꯗ ꯆꯠꯈꯤꯗꯨꯅ ꯅꯍꯥꯛꯀꯤ ꯁꯤꯟꯐꯝ ꯑꯣꯏꯔꯤꯕ ꯁꯤꯡ ꯆꯟꯕ ꯑꯁꯤꯕꯨ ꯊꯥꯗꯣꯛꯇꯨꯅ ꯂꯥꯏꯇꯃꯛ ꯅꯤꯡꯗꯨꯅ ꯂꯩꯈꯤꯕ ꯑꯁꯤꯅ ꯅꯍꯥꯛꯀꯤ ꯂꯣꯏꯅꯕꯤ ꯑꯃꯗꯤ ꯅꯍꯥꯛꯀꯤ ꯅꯨꯡꯁꯤꯔꯕ ꯅꯆꯥ ꯑꯁꯤꯗꯤ ꯀꯔꯤ ꯆꯥꯗꯨꯅ ꯍꯤꯡꯗꯧꯔꯤꯕꯅꯣ? ꯆꯠꯂꯣ, ꯍꯧꯖꯤꯛꯇꯤ ꯑꯩꯈꯣꯏ ꯆꯔꯥ ꯍꯦꯟꯗꯨꯅ ꯁꯤꯗ꯭ꯔꯤꯉꯩ ꯎꯃꯪꯗ ꯁꯤꯡ ꯆꯟꯕ ꯆꯠꯂꯣ꯫" ꯑꯁꯨꯝꯅ ꯃꯍꯥꯛꯀꯤ ꯅꯨꯄꯤꯅ ꯃꯌꯦꯛ ꯁꯦꯡꯅ ꯃꯍꯥꯛꯅ ꯁꯣꯏꯔꯤꯕ ꯑꯗꯨ ꯇꯥꯛꯂꯛꯄ ꯑꯗꯨꯗ ꯕꯤꯁꯨ ꯒ꯭ꯌꯥꯟ ꯇꯥꯔꯛꯂꯦ꯫ ꯄꯟꯊꯕ ꯇꯧꯗꯅ ꯁꯤꯡꯖꯪ ꯄꯥꯏꯈꯠꯇꯨꯅ ꯎꯃꯪ ꯇꯝꯅ ꯁꯤꯡ ꯆꯟꯕ ꯂꯥꯛꯂꯝꯃꯤ꯫ ꯃꯍꯥꯛꯀꯤ ꯃꯇꯤꯛ ꯃꯊꯧꯅꯥ ꯂꯥꯛꯄ ꯑꯗꯨꯗ ꯃꯍꯥꯛꯀꯤ ꯂꯣꯏꯅꯕꯤ ꯑꯃꯗꯤ ꯃꯆꯥꯅꯨꯄꯤ, ꯃꯈꯣꯏ ꯑꯅꯤꯗꯨ ꯌꯥꯝꯅ ꯍꯔꯥꯎꯔꯝꯃꯤ꯫ ꯕꯤꯁꯨ ꯎꯃꯪꯗ ꯑꯁꯨꯝ ꯂꯥꯛꯄ ꯃꯇꯝꯗ ꯁꯤꯡ ꯆꯟꯕ ꯅꯨꯡꯉꯥꯏꯒꯗꯕ ꯃꯐꯝ ꯑꯃ ꯊꯦꯡꯅꯕꯗꯒꯤ ꯃꯐꯝ ꯑꯗꯨꯗ ꯁꯤꯡ ꯌꯥꯟꯕ ꯍꯧꯔꯝꯃꯤ꯫ ꯃꯄꯨꯡ ꯐꯥꯅ ꯆꯜꯂꯕ ꯃꯇꯨꯡꯗ ꯍꯟꯅꯕꯒꯤꯗꯃꯛ ꯁꯦꯝ ꯁꯥꯔꯤꯉꯩ ꯂꯝꯍꯨꯏ ꯑꯃꯈꯛꯅ ꯈꯣꯡꯕꯒꯤ ꯃꯈꯣꯜ ꯇꯥꯔꯛꯂꯝꯃꯤ꯫ ꯕꯤꯁꯨ ꯃꯈꯣꯜꯗꯨ ꯇꯥꯔꯨꯕꯗ ꯈꯣꯏꯔꯥꯡ ꯈꯣꯏꯁꯥꯎꯅꯕ ꯐꯥꯎꯔꯛꯂꯝꯃꯤ꯫ ꯃꯃꯥꯡꯉꯩ ꯂꯝꯍꯨꯏ ꯑꯃꯈꯛꯅ ꯃꯈꯣꯏꯗ ꯅꯝꯊꯥꯛ ꯇꯧꯔꯝꯕ ꯑꯗꯨꯒꯤ ꯂꯃꯟ ꯈꯨꯝꯅꯤꯡꯂꯝꯃꯤ꯫ ꯑꯗꯨꯅ ꯂꯝꯍꯨꯏ ꯑꯗꯨꯒꯤ ꯃꯥꯏꯀꯩ ꯑꯗꯣꯝꯗ ꯁꯤꯡꯕꯨꯜ ꯑꯗꯨ ꯊꯅꯝꯗꯨꯅ ꯆꯪꯁꯤꯜꯂꯝꯃꯤ꯫ ꯑꯗꯨꯕꯨ ꯃꯍꯥꯛꯅ ꯈꯣꯟꯖꯦꯜꯗꯨꯒꯤ ꯃꯥꯏꯀꯩ ꯇꯝꯅ ꯆꯪꯁꯤꯜꯂꯨꯕ ꯈꯨꯗꯤꯡ ꯍꯦꯛꯇꯃꯛ ꯃꯥꯡꯈꯤꯔꯝꯃꯤ꯫ ꯃꯃꯥꯡꯗ ꯂꯝꯍꯨꯏ ꯑꯃꯈꯛꯅ ꯃꯉꯣꯟꯗ ꯅꯝꯊꯥꯛ ꯇꯧꯔꯝꯕ ꯑꯗꯨꯒꯤ ꯄꯦꯟꯗꯕ ꯑꯃꯁꯨ ꯂꯩꯕꯅ, ꯂꯝꯍꯨꯏ ꯑꯗꯨꯒꯤ ꯈꯣꯟꯖꯦꯜ ꯑꯗꯨ ꯑꯁꯨꯝ ꯑꯁꯨꯝ ꯊꯤꯕ ꯆꯪꯁꯤꯜꯂꯛꯄꯗ ꯊꯤꯕ ꯐꯪꯂꯝꯗꯦ꯫ ꯑꯣꯏꯔꯔꯣꯏ ꯍꯥꯏꯅ ꯈꯟꯗꯨꯅ ꯕꯤꯁꯨ ꯍꯜꯂꯒꯦ ꯍꯥꯏꯅ ꯈꯜꯂꯛꯄ ꯃꯤꯀꯨꯞꯇ, ꯑꯆꯧꯕ ꯅꯨꯡꯖꯥꯎ ꯑꯃꯒꯤ ꯃꯊꯛꯇ ꯅꯨꯄꯤ ꯑꯃꯈꯛ ꯁꯥꯡꯂꯕ ꯃꯁꯝ ꯍꯥꯠꯇꯨꯅ ꯂꯩꯕ ꯎꯔꯝꯃꯤ꯫ ꯃꯗꯨ ꯎꯕꯗ ꯃꯍꯥꯛꯅ ꯀꯅꯥꯅꯣ ꯍꯥꯏꯕ ꯈꯪꯅꯤꯡꯂꯗꯨꯅ ꯅꯨꯄꯤ ꯑꯗꯨꯒꯤ ꯃꯅꯥꯛꯇ ꯆꯪꯁꯤꯜꯂꯤ꯫ ꯑꯗꯨꯕꯨ ꯅꯨꯄꯤ ꯑꯗꯨꯗꯤ ꯃꯍꯥꯛꯀꯤ ꯃꯅꯥꯛ ꯑꯗꯨꯗ ꯃꯤꯑꯣꯏ ꯑꯃ ꯂꯥꯛꯂꯤ ꯍꯥꯏꯕꯁꯤ ꯀꯔꯤꯁꯨ ꯊꯧꯁꯥꯗꯅ ꯅꯨꯡꯁꯤꯔꯕ ꯏꯁꯩ ꯉꯪꯗꯨꯅ ꯁꯝꯖꯦꯠ ꯍꯥꯠꯇꯨꯅ ꯑꯗꯨꯃꯛ ꯂꯩꯔꯝꯃꯤ꯫ ꯅꯨꯄꯤ ꯑꯗꯨꯒꯤ ꯃꯅꯥꯛꯇ ꯕꯤꯁꯨꯅ ꯐꯝꯗꯨꯅ ꯅꯨꯄꯤ ꯑꯗꯨꯗ ꯆꯦꯞꯊꯗꯨꯅ ꯌꯦꯡꯂꯨꯕꯗꯗꯤ ꯅꯨꯄꯤ ꯑꯗꯨ ꯅꯣꯛꯐꯦꯠ ꯇꯧꯔꯝꯂꯒ ꯈꯨꯗꯛꯇ ꯂꯝꯍꯨꯏ ꯑꯃ ꯑꯣꯟꯗꯨꯅ ꯍꯧꯅ ꯈꯣꯡꯗꯨꯅ ꯆꯦꯟꯈꯤ꯫ ꯃꯇꯝ ꯑꯁꯤꯗ ꯃꯍꯥꯛꯅ ꯈꯜꯂꯤ, ꯎꯃꯪ ꯑꯁꯤꯒꯤ ꯂꯥꯏꯔꯦꯝꯕꯤ ꯑꯁꯤꯅ ꯃꯍꯥꯛꯄꯨ ꯃꯤꯇ꯭ꯔꯪ ꯁꯥꯟꯅꯔꯕ꯭ꯔꯥ ꯍꯥꯏꯅ ꯈꯜꯂꯝꯃꯤ꯫ ꯃꯍꯥꯛ ꯈꯣꯡꯂꯩ ꯊꯨꯅ ꯃꯌꯨꯝ ꯇꯝꯅ ꯍꯜꯂꯛꯂꯝꯃꯤ꯫ ꯑꯗꯨꯕꯨ ꯃꯌꯨꯝ ꯌꯧꯔꯕ ꯑꯁꯤꯗꯗꯤ ꯃꯆꯥꯅꯨꯄꯤꯗꯨ ꯀꯞꯇꯨꯅ ꯂꯩꯔꯝꯃꯤ꯫ ꯃꯍꯥꯛꯅ ꯀꯔꯤ ꯇꯧꯔꯕꯒꯦ ꯍꯪꯂꯨꯕꯗꯗꯤ ꯃꯍꯥꯛꯀꯤ ꯃꯃꯥ ꯕꯤꯁꯨꯒꯤꯅ ꯂꯣꯏꯅꯕꯤ ꯑꯗꯨ ꯆꯥꯗ ꯊꯛꯇꯕꯅ ꯃꯊ꯭ꯋꯥꯏ ꯃꯥꯡꯂꯦ ꯍꯥꯏꯔꯛꯂꯝꯃꯤ꯫ ꯕꯤꯁꯨ ꯅꯤꯡꯉꯝꯗꯅ ꯀꯞꯄꯤ꯫ ꯃꯨꯅꯤ ꯑꯗꯨꯅ ꯃꯉꯣꯟꯗ ꯄꯤꯔꯝꯕ ꯄꯥꯎꯇꯥꯛ ꯑꯗꯨ ꯃꯍꯥꯛꯅ ꯁꯦꯔꯥꯟꯅꯕ ꯋꯥꯈꯜꯗ ꯄꯨꯔꯨꯕꯗꯒꯤ ꯃꯍꯥꯛꯀꯤ ꯏꯃꯨꯡ ꯑꯁꯤ ꯆꯥꯗ ꯊꯛꯇꯕꯅ ꯍꯦꯟꯃꯟꯈꯤꯗꯨꯅ ꯃꯍꯥꯛꯀꯤ ꯂꯣꯏꯅꯕꯤ ꯐꯥꯎꯕ ꯃꯊ꯭ꯋꯥꯏ ꯃꯥꯡꯂꯦ ꯈꯜꯂꯨꯕꯗ ꯑꯗꯨꯛꯀꯤ ꯃꯇꯤꯛ ꯊꯃꯣꯏ ꯀꯥꯏꯔꯝꯃꯤ꯫ ꯃꯁꯤꯒꯤ ꯃꯇꯨꯡ ꯃꯇꯝ ꯈꯔ ꯍꯧꯈ꯭ꯔꯕ ꯃꯇꯨꯡꯗ ꯅꯣꯡꯃ ꯕꯤꯁꯨꯅ ꯁꯤꯡ ꯈꯥꯏꯗꯨꯅ ꯂꯩꯔꯤꯉꯩ ꯁꯒꯣꯜ ꯊꯧꯕ ꯅꯨꯄꯤ ꯑꯃꯈꯛ ꯃꯍꯥꯛꯀꯤ ꯈꯥꯡꯄꯣꯛꯁꯪ ꯇꯝꯅ ꯊꯧꯖꯤꯜꯂꯛꯂꯝꯃꯤ꯫ ꯅꯨꯄꯤ ꯑꯗꯨ ꯁꯥꯁꯤꯟꯅꯕ ꯃꯤꯅꯣꯛ ꯑꯃꯒ ꯂꯣꯏꯅꯅ ꯁꯒꯣꯜꯗꯒꯤ ꯃꯍꯥꯛ ꯑꯃꯁꯨꯡ ꯃꯍꯥꯛꯀꯤ ꯃꯆꯥꯅꯨꯄꯤ ꯑꯗꯨꯒ ꯀꯨꯝꯊꯔꯛꯂꯝꯃꯤ, ꯑꯗꯨꯒ ꯀꯧꯔꯛꯂꯝꯃꯤ, "ꯃꯍꯥꯁꯣꯏ, ꯑꯩ ꯂꯝꯁꯥꯡ ꯂꯥꯛꯄꯒꯤ ꯋꯥꯕꯅ ꯂꯣꯏꯔꯦ꯫ ꯌꯥꯔꯒꯗꯤ ꯉꯁꯤ ꯑꯍꯤꯡꯁꯤꯗꯪ ꯑꯩꯍꯥꯛꯀꯤ ꯏꯆꯥꯅꯨꯄꯤ ꯑꯁꯤꯒ ꯄꯨꯟꯅ ꯅꯍꯥꯛꯀꯤ ꯌꯨꯝ ꯑꯁꯤꯗ ꯌꯥꯔꯦꯛꯅꯕꯒꯤ ꯑꯌꯥꯕꯗꯣ ꯄꯤꯅꯕꯤꯌꯨ꯫" ꯕꯤꯁꯨꯅ ꯈꯨꯝꯃꯤ, "ꯅꯍꯥꯛ ꯀꯔꯤ ꯂꯝꯗꯒꯤ ꯂꯥꯛꯄꯅꯣ? ꯑꯗꯨꯒ ꯀꯔꯤ ꯂꯝꯗ ꯈꯣꯡꯁꯥꯟꯒꯗꯕꯅꯣ?" "ꯃꯗꯣ ꯑꯩ ꯃꯌꯦꯛ ꯁꯦꯡꯅ ꯍꯥꯏꯖꯒꯦ꯫ ꯇꯧꯕꯇꯕꯨ ꯑꯍꯤꯡꯁꯤꯃꯇꯪꯗꯤ ꯌꯥꯔꯦꯛꯅꯕꯒꯤ ꯑꯌꯥꯕꯗꯣ ꯄꯤꯅꯕꯤꯌꯨ꯫" ꯕꯤꯁꯨꯅ ꯍꯥꯏꯔꯝꯃꯤ, "ꯑꯩꯍꯥꯛ ꯌꯨꯝ ꯑꯁꯤꯗ ꯑꯇꯤꯊꯤ ꯌꯥꯔꯦꯛꯅꯕꯒꯤ ꯑꯄꯥꯝꯕꯗꯣ ꯂꯩꯇ꯭ꯔꯦ꯫ ꯃꯃꯥꯡ ꯊꯛꯇ ꯂꯝꯍꯨꯏ ꯑꯃꯈꯛꯅ ꯅꯝꯊꯥꯛ ꯇꯧꯔꯝꯕꯗꯒꯤ ꯑꯋꯥꯕ ꯇꯥꯟꯐꯝ ꯀꯌꯥ ꯊꯦꯡꯅꯈꯤꯗꯨꯅ ꯍꯧꯖꯤꯛꯇꯤ ꯑꯩꯍꯥꯛꯀꯤ ꯅꯨꯄꯤ ꯐꯥꯎꯕ ꯊꯋꯥꯏ ꯃꯥꯡꯈ꯭ꯔꯦ꯫ ꯑꯩꯒꯤ ꯏꯆꯥꯅꯨꯄꯤꯒ ꯑꯩꯍꯥꯛꯀ ꯈꯛꯇꯅꯤ ꯍꯧꯖꯤꯛ ꯂꯩꯔꯤꯕ ꯑꯁꯤ꯫ ꯃꯗꯨꯒꯤ ꯆꯤꯡꯅꯕ ꯇꯧꯕꯤꯒꯅꯨ꯫ ꯑꯩꯍꯥꯛꯀꯤꯁꯨ ꯏꯆꯥꯅꯨꯄꯤ ꯑꯁꯤ ꯈꯛꯇꯪꯒꯅꯤ꯫ ꯑꯩꯕꯨ ꯏꯃꯨꯡꯗ ꯆꯪꯍꯜꯂꯣꯏ ꯍꯥꯏꯔꯕꯁꯨ ꯏꯆꯥꯅꯨꯄꯤ ꯑꯁꯤꯇꯪꯗꯤ ꯌꯥꯔꯦꯛꯍꯟꯕꯤꯌꯨ꯫ ꯑꯩꯍꯥꯛ ꯑꯁꯨꯛꯄ ꯎꯃꯪ ꯑꯁꯤꯗ ꯑꯍꯤꯡꯁꯤꯃ ꯂꯦꯜꯂꯕꯁꯨ ꯂꯦꯟꯖꯔꯒꯦ꯫" ꯅꯨꯄꯤ ꯑꯗꯨꯒꯤ ꯊꯃꯣꯏ ꯁꯦꯡꯕ ꯃꯥꯟꯕ ꯃꯇꯧ ꯑꯗꯨꯗ ꯕꯤꯁꯨ ꯌꯥꯗꯕ ꯉꯝꯗ꯭ꯔꯦ꯫ ꯃꯇꯧ ꯑꯁꯨꯝꯅ ꯍꯥꯏꯔꯤꯕ ꯅꯨꯃꯤꯗꯥꯡ ꯑꯁꯤꯃꯗꯤ ꯂꯥꯛꯂꯤꯕꯤ ꯅꯨꯄꯤ ꯑꯗꯨꯅ ꯋꯥꯔꯤ ꯄꯨꯝꯅꯃꯛ ꯕꯤꯁꯨꯗ ꯂꯤꯔꯝꯃꯤ꯫ ꯅꯨꯄꯤ ꯑꯗꯨꯁꯨ ꯃꯄꯨꯔꯣꯏꯕ ꯂꯩꯈꯤꯗ꯭ꯔꯦ, ꯑꯗꯨꯅ ꯃꯤꯌꯥꯝꯒꯤ ꯃꯤꯅꯣꯛ ꯃꯩꯁꯥ ꯀꯤꯕꯅ ꯃꯌꯨꯝ ꯊꯥꯗꯣꯛꯇꯨꯅ ꯂꯥꯛꯄ ꯑꯣꯏꯔꯝꯈꯤ꯫ ꯑꯃꯔꯣꯝꯗ ꯋꯥꯌꯣꯡ ꯆꯥꯗ꯭ꯔꯕ ꯕꯤꯁꯨꯒꯤ ꯏꯃꯨꯡ ꯑꯁꯤ ꯌꯦꯡꯂꯨꯔꯒ ꯕꯤꯁꯨ ꯃꯍꯥꯛꯀꯤ ꯃꯆꯥꯅꯨꯄꯤ ꯑꯗꯨꯒꯤ ꯈꯜꯂꯒ ꯃꯃꯥ ꯑꯇꯣꯝꯕꯤ ꯑꯃ ꯄꯥꯝꯂꯝꯃꯤ꯫ ꯃꯇꯧ ꯑꯁꯨꯝꯅ ꯑꯄꯥꯝ ꯄꯥꯝꯗ ꯐꯣꯡꯗꯣꯛꯅꯔꯕ ꯃꯇꯨꯡꯗ ꯅꯨꯄꯤ ꯑꯗꯨꯕꯨ ꯃꯃꯥ ꯑꯇꯣꯝꯕꯤ ꯑꯣꯏꯅ ꯂꯧꯁꯤꯜꯂꯝꯃꯤ꯫ ꯏꯆꯝ ꯆꯝꯅ ꯏꯐ ꯐꯗꯣꯛꯅ ꯈꯜꯂꯨꯕ ꯕꯤꯁꯨꯒꯤ ꯃꯆꯥꯅꯨꯄꯤ ꯑꯁꯤꯕꯨ ꯃꯃꯥ ꯑꯇꯣꯝꯕꯤ ꯑꯁꯤꯅꯗꯤ ꯅꯨꯡꯁꯤꯔꯝꯗꯦ꯫ ꯑꯌꯥꯝꯕ ꯃꯇꯝꯗ ꯃꯕꯨꯛ ꯊꯣꯛꯀꯤ ꯃꯆꯥ ꯑꯗꯨꯅ ꯍꯦꯜꯍꯟꯅꯤꯡꯂꯝꯃꯤ꯫ ꯑꯗꯨꯅ ꯕꯤꯁꯨꯒꯤ ꯃꯆꯥꯅꯨꯄꯤ ꯑꯁꯤꯕꯨ ꯃꯥꯡꯅꯅꯕ ꯑꯋꯥꯐꯝꯗ ꯇꯥꯅꯅꯕ ꯁꯤꯜꯂꯝꯃꯤ꯫ ꯅꯣꯡꯃꯗꯤ ꯃꯃꯥ ꯑꯇꯣꯝꯕꯤ ꯑꯁꯤꯅ ꯑꯁꯨꯝꯅ ꯍꯥꯏꯔꯝꯃꯤ, "ꯅꯨꯄꯥ, ꯏꯆꯥꯅꯨꯄꯤ ꯑꯍꯟꯁꯦ ꯌꯨꯝꯗ ꯑꯁꯨꯝ ꯂꯩꯕꯁꯤꯅꯗꯤ ꯀꯔꯤꯁꯨ ꯃꯤꯠꯁꯤꯡ ꯅꯥꯁꯤꯡꯗꯕ ꯇꯥꯔꯦ꯫ ꯑꯗꯨꯅ ꯂꯝꯗ ꯆꯠꯊꯣꯛꯍꯟꯗꯨꯅ ꯃꯍꯩ ꯃꯁꯤꯡ ꯇꯝꯍꯟꯅꯤꯡꯏ꯫ ꯃꯁꯤꯒꯤꯗꯃꯛ ꯑꯩꯒ ꯈꯪꯅꯕ ꯑꯋꯥꯡ ꯊꯪꯕ ꯎꯃꯪ ꯑꯁꯤꯗ ꯍꯩꯁꯤꯡꯈ꯭ꯔꯕ ꯂꯝꯍꯨꯏ ꯑꯃꯈꯛ ꯂꯩꯌꯦ꯫ ꯃꯉꯣꯟꯗ ꯆꯠꯇꯨꯅ ꯅꯨꯄꯤ ꯑꯣꯏꯕꯒꯤ ꯍꯧꯅꯕꯤ ꯐꯤꯁꯥ ꯂꯣꯟꯁꯥ ꯇꯝꯍꯟꯅꯤꯡꯏꯗꯣ꯫" ꯕꯤꯁꯨꯅ ꯈꯨꯝꯃꯤ, "ꯀꯔꯤ ꯍꯥꯏꯕ? ꯃꯥꯡꯂꯦ, ꯃꯥꯡꯂꯦ꯫ ꯂꯝꯍꯨꯏꯒꯤ ꯃꯐꯝꯗ ꯏꯆꯥꯅꯨꯄꯤ ꯁꯤꯟꯅꯕ ꯑꯩ ꯈꯛ ꯉꯝꯂꯣꯏ꯫ ꯃꯃꯥꯡꯗꯁꯨ ꯍꯥꯏꯈ꯭ꯔꯕ ꯑꯗꯨꯅꯤ, ꯑꯩꯅ ꯀꯌꯥꯒꯤ ꯃꯇꯤꯛ ꯂꯝꯍꯨꯏ ꯍꯥꯏꯕ ꯖꯤꯕꯁꯦ ꯄꯥꯝꯈꯤꯗꯦ ꯍꯥꯏꯕꯗꯣ꯫" ꯃꯃꯥ ꯑꯇꯣꯟꯕꯤꯅ ꯈꯨꯝꯃꯤ, "ꯅꯨꯄꯥ, ꯊꯥꯖꯗꯕ ꯇꯧꯒꯅꯨꯅꯦ꯫ ꯑꯩꯍꯥꯛꯀꯤꯁꯨ ꯏꯆꯥꯅꯨꯄꯤ ꯑꯃ ꯂꯩꯔꯤꯗꯅ, ꯃꯈꯣꯏ ꯑꯅꯤꯃꯛ ꯇꯝꯍꯟꯒꯗꯧꯔꯤꯕꯅꯤ꯫ ꯑꯗꯨꯕꯨ ꯃꯆꯦꯁꯤꯅ ꯍꯥꯟꯅ ꯍꯩꯍꯜꯂꯕꯗꯤ ꯃꯈꯥ ꯇꯥꯕꯗꯤ ꯃꯅꯥꯎ ꯑꯁꯤꯗꯤ ꯍꯦꯟꯅ ꯇꯝꯕꯤꯕꯗ ꯂꯥꯏꯒꯅꯤ ꯍꯥꯏꯕꯅꯤ꯫ ꯁꯨꯛꯁꯣꯏ ꯁꯣꯏꯗꯅ ꯏꯆꯥꯅꯨꯄꯤ ꯑꯍꯟ ꯑꯁꯤꯅ ꯍꯜꯂꯛꯄꯗ ꯃꯍꯩ ꯃꯁꯤꯡ ꯀꯌꯥ ꯇꯝꯗꯨꯅ ꯍꯜꯂꯛꯀꯗꯧꯔꯤꯕꯅꯤ꯫ ꯃꯁꯦ ꯑꯩꯒꯤ ꯁꯣꯏꯐꯗ꯭ꯔꯕ ꯋꯥꯁꯛꯅꯤ꯫" ꯕꯤꯁꯨꯗꯤ ꯃꯕꯨꯛꯆꯦꯜ ꯁꯦꯡꯗ꯭ꯔꯕꯤ ꯃꯍꯥꯛꯀꯤ ꯅꯨꯄꯤ ꯑꯇꯣꯝꯕꯤꯒꯤ ꯋꯥꯐꯝ ꯑꯁꯤ ꯑꯍꯥꯟꯕꯗ ꯌꯥꯔꯝꯗ꯭ꯔꯕꯁꯨ, ꯊꯥꯖꯒꯟꯕ ꯃꯤꯑꯣꯏ ꯑꯃ ꯑꯣꯏꯔꯨꯕꯅ ꯅꯨꯄꯤ ꯑꯇꯣꯝꯕꯤ ꯑꯗꯨꯒꯤ ꯋꯥꯐꯝ ꯑꯗꯨ ꯀꯣꯟꯅꯊꯪꯗꯗꯤ ꯊꯥꯖꯈꯤꯗꯨꯅ ꯌꯥꯔꯝꯃꯤ꯫ ꯑꯁꯨꯝꯅ ꯃꯆꯥꯅꯨꯄꯤ ꯑꯁꯤꯕꯨ ꯑꯋꯥꯡ ꯊꯪꯕꯗ ꯂꯩꯔꯤꯕ ꯎꯃꯪ ꯑꯗꯨꯗ ꯕꯤꯁꯨꯅ ꯊꯤꯟꯗꯣꯛꯄ ꯊꯣꯔꯛꯂꯝꯃꯤ꯫ ꯎꯃꯪ ꯑꯗꯨꯗ ꯈꯔ ꯆꯪꯁꯤꯜꯂꯕ ꯃꯇꯨꯡꯗ ꯈꯣꯡꯅꯥꯡ ꯄꯥꯝꯕꯤ ꯑꯃꯒꯤ ꯃꯈꯣꯡꯗ ꯈꯥꯡꯄꯣꯛꯁꯪ ꯑꯃꯈꯛ ꯂꯩꯔꯝꯃꯤ꯫ ꯃꯗꯨꯗ ꯃꯆꯥꯅꯨꯄꯤ ꯑꯗꯨꯕꯨ ꯄꯨꯁꯤꯟꯗꯨꯅ ꯑꯇꯥ, ꯆꯤꯅꯤ ꯑꯃꯗꯤ ꯁꯪꯒꯣꯝ ꯄꯤꯛ ꯊꯟꯅ ꯌꯥꯎꯔꯕ ꯄꯥꯇ꯭ꯔ ꯑꯃꯈꯛ ꯄꯤꯔꯝꯃꯤ꯫ ꯑꯗꯨꯒ ꯑꯁꯨꯝꯅ ꯍꯥꯏꯔꯝꯃꯤ, "ꯏꯄꯥꯒꯤ ꯏꯕꯦꯝꯃ, ꯀꯤꯒꯅꯨ꯫ ꯃꯐꯝ ꯑꯁꯦ ꯅꯃꯥ ꯑꯇꯣꯝꯕꯤꯒꯤ ꯃꯔꯨꯞ ꯂꯝꯍꯨꯏ ꯑꯃꯈꯛꯀꯤ ꯂꯩꯐꯝꯅꯤ꯫ ꯃꯍꯥꯛꯅ ꯃꯐꯝ ꯑꯁꯤꯗ ꯅꯍꯥꯛꯄꯨ ꯃꯍꯩ ꯃꯁꯤꯡ ꯇꯝꯕꯤꯒꯗꯧꯔꯤꯕꯅꯤ꯫ ꯑꯗꯨꯒꯅꯦ, ꯑꯩꯅ ꯄꯤꯔꯤꯕ ꯄꯣꯠꯂꯝꯁꯤꯡ ꯑꯁꯤ ꯁꯤꯖꯤꯟꯅꯗꯨꯅ ꯀꯔꯤꯒꯨꯝꯕ ꯅꯍꯥꯛ ꯆꯥꯛ ꯂꯥꯝꯂꯛꯄ ꯇꯥꯔꯕꯁꯨ ꯊꯣꯡꯗꯨꯅ ꯆꯥꯎꯀꯣ꯫" ꯑꯩꯍꯥꯛ ꯍꯌꯦꯡ ꯑꯌꯨꯛ ꯑꯉꯟꯕꯗ ꯅꯍꯥꯛꯄꯨ ꯂꯧꯕ ꯂꯥꯛꯀꯦ꯫" ꯃꯇꯧ ꯑꯁꯨꯝꯅ ꯃꯄꯥꯅ ꯃꯆꯥꯅꯨꯄꯤ ꯑꯁꯤꯕꯨ ꯊꯅꯝꯗꯨꯅ ꯆꯠꯈ꯭ꯔꯦ꯫ ꯇꯧꯐꯝ ꯈꯪꯗ꯭ꯔꯕ ꯅꯨꯄꯤ ꯃꯆꯥ ꯑꯁꯤ ꯅꯨꯃꯤꯠ ꯇꯥꯔꯛꯄ ꯉꯥꯏꯔꯝꯃꯤ꯫ ꯅꯨꯃꯤꯠ ꯇꯥꯔꯛꯄ ꯃꯇꯝꯗ ꯆꯥꯛ ꯂꯥꯝꯗꯨꯅ ꯃꯄꯥꯕꯨꯡꯅ ꯄꯤꯔꯝꯕ ꯀꯌꯥ ꯑꯗꯨ ꯊꯣꯡꯒꯠꯇꯨꯅ ꯆꯥꯅꯅꯕ ꯁꯦꯝ ꯁꯥꯔꯤꯉꯩ, ꯀꯗꯣꯝꯗꯒꯤꯅꯣ ꯈꯪꯍꯧꯗꯦ, ꯎꯆꯤ ꯑꯃꯈꯛꯅ ꯃꯉꯣꯟꯗ ꯀꯧꯔꯛꯈꯤ, "ꯍꯦ ꯅꯤꯡꯊꯤꯖꯔꯕꯤ ꯅꯨꯄꯤ ꯃꯆꯥ, ꯅꯍꯥꯛꯀꯤ ꯇꯟ ꯑꯗꯨ ꯃꯆꯦꯠ ꯑꯃꯇꯪ ꯑꯩꯉꯣꯟꯗ ꯄꯤꯕꯤꯌꯨ꯫" ꯅꯨꯄꯤ ꯃꯆꯥꯗꯨꯅ ꯈꯨꯝꯃꯤ, "ꯀꯔꯤꯒꯤ ꯃꯆꯦꯠꯅꯣ? ꯅꯍꯥꯛꯅ ꯄꯥꯝꯂꯤꯕ ꯃꯈꯩ ꯂꯧꯕꯤꯌꯨ꯫" ꯎꯆꯤ ꯑꯗꯨ ꯆꯪꯁꯤꯜꯂꯛꯇꯨꯅ ꯅꯨꯄꯤ ꯃꯆꯥ ꯑꯗꯨꯒꯤ ꯇꯟ ꯑꯗꯨ ꯆꯥꯔꯝꯃꯤ꯫ ꯅꯨꯄꯤ ꯃꯆꯥ ꯑꯗꯨꯒꯤ ꯃꯕꯨꯛꯆꯦꯜ ꯆꯥꯎꯕ ꯑꯗꯨꯗ ꯎꯆꯤ ꯑꯗꯨ ꯑꯄꯦꯟꯕ ꯄꯣꯛꯂꯝꯃꯤ꯫ ꯉꯥꯏꯍꯥꯛ ꯂꯩꯔꯒꯗꯤ ꯁꯑꯣꯝ ꯑꯃꯅ ꯈꯥꯡꯄꯣꯛꯁꯪ ꯑꯗꯨꯒꯤ ꯃꯄꯥꯜꯗꯒꯤ ꯀꯧꯔꯛꯂꯝꯃꯤ, "ꯇꯥꯔꯤꯕ꯭ꯔꯥ? ꯈꯥꯡꯄꯣꯛꯁꯪ ꯑꯁꯤꯒꯤ ꯃꯅꯨꯡꯗ ꯂꯩꯔꯤꯕ ꯃꯤꯑꯣꯏ ꯑꯗꯨ ꯃꯄꯥꯟꯗ ꯊꯣꯔꯛꯎ꯫ ꯑꯩꯍꯥꯛꯀ ꯃꯤꯠꯀꯤꯕꯤ ꯁꯥꯟꯅꯁꯤ꯫" ꯁꯑꯣꯝ ꯑꯗꯨꯒꯤ ꯍꯧꯔꯕ ꯈꯣꯟꯖꯦꯜ ꯑꯗꯨꯅ ꯑꯁꯨꯝꯅ ꯍꯥꯏꯔꯛꯄ ꯑꯁꯤꯗ ꯅꯨꯄꯤ ꯃꯆꯥ ꯑꯁꯤ ꯀꯤꯕꯅ ꯂꯣꯏꯈ꯭ꯔꯦ꯫ ꯑꯗꯨꯕꯨ ꯎꯆꯤ ꯑꯗꯨꯅ ꯀꯔꯤꯁꯨ ꯇꯧꯔꯣꯏ, ꯃꯄꯥꯜꯗ ꯊꯣꯛꯇꯨꯅ ꯁꯑꯣꯝ ꯑꯗꯨꯒ ꯁꯥꯟꯅꯔꯨꯆꯣ ꯍꯥꯏꯔꯝꯃꯤ꯫ ꯑꯁꯨꯝꯅ ꯅꯨꯄꯤ ꯃꯆꯥ ꯑꯁꯤꯅ ꯁꯪ ꯑꯗꯨꯗꯒꯤ ꯊꯣꯔꯛꯂꯝꯃꯤ꯫ ꯁꯑꯣꯝ ꯑꯗꯨꯒꯤ ꯃꯃꯥꯡꯗ ꯂꯦꯞꯄ ꯑꯗꯨꯗ ꯁꯑꯣꯝ ꯑꯗꯨꯅ ꯑꯁꯨꯝꯅ ꯍꯥꯏꯔꯛꯈꯤ, "ꯍꯤ, ꯅꯨꯄꯤ ꯃꯆꯥ, ꯅꯍꯥꯛꯇꯤ ꯑꯊꯦꯡꯕ ꯑꯍꯤꯡ ꯑꯁꯤꯗ ꯅꯇꯣꯝꯇ ꯁꯨꯛꯈ꯭ꯔꯕ ꯎꯃꯪ ꯑꯁꯤꯗ ꯂꯩꯔꯝꯂꯤꯕꯣꯏꯔꯦ꯫ ꯐꯔꯦ, ꯐꯔꯦ, ꯑꯩꯍꯥꯛꯅ ꯁꯥꯟꯅꯁꯤ ꯍꯥꯏꯔꯤꯕꯁꯤ ꯅꯍꯥꯛ ꯌꯥꯔꯣ, ꯄꯨꯟꯅ ꯁꯥꯟꯅꯔꯁꯤ꯫ ꯑꯩꯍꯥꯛꯇꯤ ꯑꯌꯨꯛ ꯅꯨꯡꯊꯤꯜꯗ ꯆꯥꯁꯤꯟꯈꯤꯕ ꯁꯥ ꯉꯥ ꯀꯌꯥ ꯑꯗꯣ ꯇꯨꯝꯕ ꯉꯝꯅꯅꯕ ꯅꯨꯃꯤꯗꯥꯡ ꯑꯁꯤꯗ ꯆꯦꯟ ꯆꯣꯡꯗꯨꯅ ꯁꯥꯟꯅꯩ꯫" ꯅꯨꯄꯤ ꯃꯆꯥ ꯑꯗꯨꯗꯤ ꯀꯔꯝꯅ ꯁꯥꯟꯅꯒꯗꯧꯔꯤꯕꯅꯣ ꯈꯪꯗꯅ ꯀꯤꯊꯤ ꯀꯤꯔꯨꯝ ꯇꯧꯗꯨꯅ ꯂꯩꯕ ꯑꯗꯨꯗ ꯎꯆꯤ ꯑꯗꯨꯅ ꯃꯍꯥꯛꯀꯤ ꯂꯦꯡꯖꯨꯝꯗ ꯐꯠ ꯀꯥꯈꯠꯂꯛꯂꯝꯃꯤ꯫ ꯑꯗꯨꯒ ꯃꯍꯥꯛꯀꯤ ꯃꯅꯥꯀꯣꯡꯗ ꯁꯥꯟꯅꯕꯒꯤ ꯃꯑꯣꯡ ꯇꯥꯛꯂꯝꯃꯤ꯫ ꯃꯗꯨ ꯈꯪꯂꯕ ꯃꯇꯝꯗ ꯅꯨꯄꯤ ꯃꯆꯥ ꯑꯁꯤꯅ ꯈꯥꯡꯄꯣꯛꯁꯪ ꯑꯁꯤꯒꯤ ꯊꯣꯡꯖꯤꯟꯗ ꯌꯥꯜꯂꯤꯕ ꯁꯔꯤꯛ ꯑꯗꯨ ꯈꯤꯡꯗꯨꯅ ꯆꯦꯟꯈꯤ ꯑꯃꯗꯤ ꯁꯑꯣꯝ ꯑꯗꯨꯅ ꯃꯍꯥꯛꯄꯨ ꯇꯥꯟꯅꯔꯛꯂꯝꯃꯤ꯫ ꯎꯆꯤ ꯑꯗꯨꯅ ꯇꯥꯛꯄꯤꯕꯒꯤ ꯃꯇꯨꯡ ꯏꯟꯅ ꯎꯈꯣꯡ ꯑꯃꯗꯒꯤ ꯎꯈꯣꯡ ꯑꯃꯗ ꯂꯩ ꯂꯩꯗꯨꯅ ꯆꯦꯟꯕ ꯃꯇꯝꯗ ꯅꯣꯏ ꯆꯥꯎꯔꯕ ꯁꯑꯣꯝ ꯑꯗꯨꯅ ꯇꯥꯟꯅꯕ ꯐꯪꯂꯝꯗꯦ ꯑꯃꯗꯤ ꯃꯍꯥꯛ ꯋꯥꯕꯅ ꯂꯣꯏꯔꯝꯃꯤ꯫ ꯃꯇꯝ ꯑꯁꯤꯗ ꯁꯑꯣꯝꯅ ꯍꯥꯏꯔꯛꯈꯤ, "ꯅꯨꯄꯤ ꯃꯆꯥ, ꯑꯩ ꯄꯨꯡꯄꯦꯟ ꯄꯦꯜꯂꯦ꯫ ꯑꯩ ꯑꯃꯨꯛꯇꯁꯨ ꯑꯁꯨꯝꯅ ꯅꯨꯡꯉꯥꯏꯅ ꯁꯥꯟꯅꯕꯁꯦ ꯐꯪꯈꯤꯗꯕ ꯀꯨꯏꯔꯦ꯫ ꯑꯗꯨꯕꯨ ꯉꯁꯤꯗꯤ ꯅꯍꯥꯛꯅ ꯐꯪꯍꯟꯕꯤꯔꯦꯗꯣ꯫ ꯑꯗꯨꯅ ꯅꯍꯥꯛ ꯍꯌꯦꯡ ꯑꯌꯨꯛ ꯑꯉꯟꯕꯗ ꯃꯅꯤ ꯃꯨꯛꯇꯥ ꯌꯥꯎꯔꯕ ꯁꯟꯒꯥꯔꯤ ꯑꯃꯈꯛ ꯑꯩꯅ ꯈꯨꯗꯣꯜ ꯑꯣꯏꯅ ꯇꯝꯂꯒꯦ꯫" ꯅꯨꯄꯤ ꯃꯆꯥꯗꯨꯅ ꯈꯨꯝꯃꯤ, "ꯑꯗꯨꯕꯨ ꯑꯩꯍꯥꯛ ꯑꯍꯤꯡ ꯑꯁꯤꯃꯗꯤ ꯃꯇꯧ ꯀꯔꯝꯅ ꯃꯐꯝ ꯑꯁꯤꯗ ꯂꯦꯛꯀꯗꯧꯔꯤꯕꯅꯣ? ꯑꯩꯗꯤ ꯅꯨꯄꯤ ꯃꯆꯥꯅꯤ, ꯀꯤꯕꯅꯁꯨ ꯂꯣꯏꯔꯦ꯫" ꯁꯑꯣꯝꯅ ꯍꯥꯏꯔꯝꯃꯤ, "ꯃꯗꯨꯒꯤꯗꯤ ꯀꯔꯤꯁꯨ ꯊꯣꯏꯅ ꯋꯥꯔꯨꯒꯅꯨ꯫ ꯑꯩꯍꯥꯛꯅ ꯁꯪ ꯑꯁꯤꯒꯤ ꯃꯄꯥꯟꯗ ꯀꯩ ꯅꯣꯡꯁꯥ ꯀꯌꯥ ꯑꯃ ꯉꯥꯛꯊꯣꯛꯀꯅꯤ, ꯑꯗꯨꯒ ꯎꯆꯤ ꯑꯗꯨꯅ ꯅꯍꯥꯛꯄꯨ ꯈꯥꯡꯄꯣꯛꯁꯪ ꯑꯁꯤꯒꯤ ꯃꯅꯨꯡꯗ ꯊꯣꯔꯛꯄ ꯇꯤꯟ ꯀꯥꯡ ꯀꯌꯥ ꯑꯗꯨ ꯆꯥꯊꯣꯛꯇꯨꯅ ꯅꯍꯥꯛꯀꯤ ꯇꯨꯝꯕꯗꯨ ꯀꯥꯏꯍꯜꯂꯣꯏ꯫" ꯋꯥꯐꯝꯁꯤꯡ ꯑꯁꯤ ꯌꯥꯅꯔꯕ ꯃꯇꯨꯡꯗ ꯅꯨꯄꯤ ꯃꯆꯥ ꯑꯗꯨ ꯇꯨꯝꯕ ꯃꯇꯝꯗ ꯁꯑꯣꯝ ꯑꯃꯗꯤ ꯎꯆꯤ ꯑꯅꯤꯗꯨꯅ ꯁꯪꯕꯤꯔꯝꯃꯤ꯫ ꯃꯊꯪꯒꯤ ꯅꯨꯃꯤꯠ ꯅꯣꯡꯉꯥꯜꯂꯕ ꯃꯇꯝꯗꯗꯤ ꯃꯃꯥ ꯑꯇꯣꯟꯕꯤ ꯑꯗꯨꯗꯤ ꯋꯥꯈꯜ ꯌꯥꯝꯅ ꯅꯨꯡꯉꯥꯏꯔꯝꯃꯤ꯫ ꯃꯆꯥꯅꯨꯄꯤ ꯑꯍꯜ ꯑꯁꯤꯕꯨ ꯎꯃꯪꯗ ꯁꯤꯔꯝꯂꯒꯅꯤ, ꯁꯥ ꯀꯩꯅ ꯆꯥꯗꯨꯅ ꯍꯥꯏꯕꯒꯤ ꯋꯥꯈꯜꯗ ꯅꯨꯡꯉꯥꯏꯔꯝꯃꯤ꯫ ꯃꯍꯥꯛꯀꯤ ꯅꯨꯄꯥ ꯕꯤꯁꯨꯕꯨ ꯀꯧꯗꯨꯅ ꯃꯆꯥꯅꯨꯄꯤꯗꯨ ꯂꯧꯔꯨꯅꯕ ꯍꯥꯏꯔꯝꯃꯤ꯫ ꯑꯗꯨꯕꯨ ꯋꯥꯈꯜꯗꯗꯤ ꯍꯣꯔꯦꯟꯗꯤ ꯃꯆꯥꯅꯨꯄꯤ ꯑꯍꯟꯒꯤ ꯁꯔꯨ ꯄꯣꯂꯥꯡꯇꯃꯛ ꯄꯨꯔꯛꯂꯒꯅꯤ ꯍꯥꯏꯅ ꯈꯟꯖꯔꯝꯃꯤ꯫ ꯕꯤꯁꯨ ꯃꯍꯥꯛꯅ ꯃꯆꯥꯅꯨꯄꯤ ꯊꯝꯂꯝꯕ ꯃꯐꯝ ꯑꯗꯨꯃꯛꯇꯗ ꯂꯥꯛꯂꯝꯃꯤ꯫ ꯑꯗꯨꯕꯨ ꯃꯆꯥꯅꯨꯄꯤ ꯑꯗꯨꯅ ꯃꯅꯤ ꯃꯨꯛꯇꯥ ꯌꯥꯎꯔꯕ ꯁꯒꯣꯜ ꯒꯥꯔꯤ ꯑꯃꯒ ꯂꯣꯏꯅꯅ ꯃꯄꯥꯕꯨꯡꯕꯨ ꯉꯥꯏꯔꯝꯕ ꯑꯁꯤꯗꯗꯤ ꯑꯉꯛꯄꯅ ꯄꯤꯛ ꯊꯟꯈ꯭ꯔꯦ꯫ ꯃꯇꯧ ꯀꯔꯝꯅ ꯊꯣꯛꯈ꯭ꯔꯤꯕꯅꯣ ꯍꯥꯏꯕꯗꯨ ꯂꯝꯕꯤꯗ ꯍꯜꯂꯛꯃꯤꯟꯅꯔꯛꯄ ꯃꯇꯝꯗ ꯃꯆꯥꯅꯨꯄꯤ ꯑꯗꯨꯅ ꯍꯥꯏꯔꯝꯃꯤ꯫ ꯑꯁꯨꯝꯅ ꯅꯣꯛꯅ ꯅꯣꯛꯅ ꯂꯥꯛꯂꯤꯕ ꯑꯗꯨ ꯃꯃꯥ ꯑꯇꯣꯟꯕꯤꯗꯨꯅ ꯊꯣꯡꯒꯥꯜꯗ ꯎꯔꯝꯃꯤ꯫ ꯍꯔꯥꯎꯔꯝꯕ ꯃꯃꯥ ꯑꯇꯣꯟꯕꯤꯒꯤ ꯃꯥꯏꯊꯣꯡꯗꯨ ꯀꯜꯂꯛꯄꯅ ꯈꯝ ꯊꯦꯡꯈ꯭ꯔꯦ꯫ ꯄꯨꯔꯛꯂꯤꯕ ꯃꯅꯤ ꯃꯨꯛꯇꯥ ꯑꯗꯨ ꯎꯕꯗ ꯁꯥꯁꯤꯟꯅꯕ ꯃꯤꯅꯣꯛ ꯑꯃꯒ ꯂꯣꯏꯅꯅ ꯕꯤꯁꯨꯗ ꯍꯥꯏꯔꯛꯂꯝꯃꯤ, "ꯑꯩꯍꯥꯛꯅ ꯍꯥꯏꯖꯕ ꯑꯗꯨꯅꯤ, ꯏꯆꯥꯅꯨꯄꯤ ꯑꯁꯤ ꯍꯜꯂꯛꯄ ꯃꯇꯝꯗ ꯃꯍꯩ ꯃꯁꯤꯡ ꯈꯛꯇ ꯅꯠꯇꯅ ꯀꯥꯟꯅꯕ ꯀꯌꯥ ꯄꯨꯗꯨꯅ ꯍꯜꯂꯛꯀꯅꯤ ꯍꯥꯏꯈꯤꯕꯗꯣ꯫ ꯍꯧꯖꯤꯛꯇꯤ ꯑꯩꯍꯥꯛꯅ ꯍꯥꯏꯖꯕ ꯄꯨꯝꯅꯃꯛ ꯊꯥꯖꯔꯕ ꯅꯠꯇ꯭ꯔꯥ?" ꯕꯤꯁꯨ ꯅꯨꯄꯤ ꯑꯇꯣꯟꯕꯤꯒꯤ ꯋꯥꯐꯝ ꯑꯗꯨ ꯊꯥꯖꯔꯝꯃꯤ꯫ ꯑꯗꯨꯕꯨ ꯃꯃꯥ ꯑꯇꯣꯟꯕꯤ ꯑꯁꯤꯗꯤ ꯀꯜꯂꯛꯄꯅ ꯍꯦꯟꯃꯟꯈꯤꯗꯨꯅ ꯑꯁꯨꯝꯅ ꯍꯥꯏꯔꯛꯈꯤ, "ꯍꯧꯖꯤꯛꯇꯤ ꯏꯆꯥꯅꯨꯄꯤ ꯑꯍꯜꯒꯤ ꯊꯧꯔꯝ ꯂꯣꯏꯔꯕꯅꯤꯅ ꯏꯆꯥꯅꯨꯄꯤ ꯑꯇꯣꯟꯕꯤ ꯑꯁꯤꯒꯤ ꯑꯃꯨꯛ ꯍꯣꯠꯅꯔꯁꯤ꯫ ꯅꯨꯄꯥ, ꯅꯍꯥꯛꯅ ꯏꯆꯥꯅꯨꯄꯤ ꯑꯇꯣꯟꯕꯤꯁꯦ ꯑꯃꯨꯛ ꯊꯤꯟꯕꯤꯔꯨꯔꯣ꯫" ꯋꯥꯐꯝꯁꯤ ꯍꯥꯏꯅꯗꯨꯅ ꯕꯤꯁꯨ ꯃꯆꯥꯅꯨꯄꯤ ꯑꯇꯣꯟꯕꯤ ꯑꯗꯨꯕꯨ ꯍꯥꯟꯅꯒꯤ ꯃꯐꯝꯗ ꯊꯤꯟꯕ ꯊꯣꯔꯛꯂꯦ꯫ ꯈꯥꯡꯄꯣꯛꯁꯪ ꯑꯗꯨꯗ ꯆꯪꯗꯨꯅ ꯑꯇꯥ, ꯆꯤꯅꯤ ꯑꯃꯗꯤ ꯁꯪꯒꯣꯝ ꯄꯤꯗꯨꯅ ꯃꯇꯧ ꯀꯔꯝꯅ ꯑꯍꯤꯡ ꯌꯥꯔꯦꯛꯀꯅꯤ ꯍꯥꯏꯕꯗꯨ ꯇꯥꯛꯂꯝꯃꯤ꯫ ꯑꯗꯨꯕꯨ ꯂꯥꯏꯕꯛ ꯊꯤꯕꯗꯤ ꯃꯕꯨꯛꯆꯦꯜ ꯁꯦꯡꯗꯕꯤꯒꯤ ꯃꯆꯥꯅꯨꯄꯤ ꯃꯕꯨꯛꯆꯦꯜ ꯁꯦꯡꯗꯕꯤꯅꯤ꯫ ꯃꯍꯥꯛꯅ ꯅꯨꯃꯤꯗꯥꯡꯗ ꯇꯟ ꯍꯧꯗꯨꯅ ꯆꯥꯅꯅꯕ ꯍꯣꯠꯅꯔꯤꯉꯩ ꯃꯇꯝ ꯑꯗꯨꯗ ꯎꯆꯤ ꯑꯗꯨꯅ ꯍꯥꯟꯅꯒꯤ ꯃꯇꯧꯒꯨꯝꯅ ꯈꯖꯤꯛꯇꯪ ꯆꯥꯖꯒꯦ ꯍꯥꯏꯔꯛꯂꯝꯃꯤ꯫ ꯃꯗꯨꯗ ꯅꯨꯄꯤꯃꯆꯥ ꯑꯁꯤꯅ ꯁꯥꯎꯅ ꯈꯥꯕꯩꯅ ꯊꯣꯝꯗꯨꯅ ꯎꯆꯤ ꯑꯗꯨ ꯇꯥꯟꯊꯣꯛꯈꯤꯔꯝꯃꯤ꯫ ꯃꯗꯨꯗ ꯎꯆꯤ ꯑꯗꯨ ꯃꯐꯝ ꯑꯗꯨꯗꯒꯤ ꯅꯥꯟꯊꯣꯛꯇꯨꯅ ꯆꯦꯟꯈꯤ꯫ ꯅꯨꯄꯤꯃꯆꯥ ꯑꯁꯤꯅ ꯇꯟ ꯑꯗꯨ ꯂꯣꯏꯅꯃꯛ ꯆꯥꯊꯣꯛꯂꯝꯃꯤ꯫ ꯉꯥꯏꯍꯥꯛ ꯂꯩꯔꯒ ꯁꯑꯣꯝ ꯑꯗꯨ ꯂꯥꯛꯇꯨꯅ ꯑꯃꯨꯛꯁꯨ ꯃꯤꯠꯀꯤꯕꯤ ꯁꯥꯟꯅꯁꯤ ꯍꯥꯏꯔꯛꯂꯝꯃꯤ꯫ ꯃꯇꯝ ꯑꯁꯤꯗ ꯅꯨꯄꯤꯃꯆꯥ ꯑꯁꯤꯅ ꯃꯤꯠꯀꯤꯕꯤ ꯃꯇꯧ ꯀꯔꯝꯅ ꯁꯥꯟꯅꯒꯅꯤ ꯍꯥꯏꯕ ꯈꯪꯂꯝꯗꯦ꯫ ꯎꯆꯤ ꯑꯗꯨꯅ ꯀꯝꯗꯧꯅ ꯁꯥꯟꯅꯒꯗꯒꯦ ꯇꯥꯛꯄꯤꯔꯝꯂꯕꯗꯤ ꯈꯪꯂꯝꯒꯗꯕꯅꯤ꯫ ꯅꯨꯄꯤꯃꯆꯥ ꯑꯗꯨ ꯃꯤꯠꯀꯤꯕꯤ ꯁꯥꯟꯅꯕ ꯍꯩꯇꯦ ꯈꯨꯝꯂꯨꯕꯗ ꯉꯔꯪ ꯉꯔꯪ ꯉꯪꯕ ꯃꯈꯩ ꯁꯥꯎꯔꯕ ꯁꯑꯣꯝ ꯑꯗꯨ ꯅꯨꯄꯤꯃꯆꯥ ꯑꯗꯨꯕꯨ ꯃꯆꯦꯠ ꯃꯆꯦꯠ ꯁꯦꯠꯇꯨꯅ ꯆꯥꯊꯣꯛꯈꯤꯔꯝꯃꯤ꯫ ꯁꯣꯝꯗꯅ ꯀꯝꯗꯧꯔꯤ? ꯃꯃꯥ ꯑꯇꯣꯟꯕꯤ ꯑꯗꯨꯗꯤ ꯃꯆꯥꯅꯨꯄꯤ ꯑꯗꯨꯁꯨ ꯃꯅꯤ ꯃꯨꯛꯇꯥ ꯀꯌꯥ ꯄꯨꯗꯨꯅ ꯍꯜꯂꯛꯂꯒꯅꯤ ꯈꯜꯂꯨꯕꯗ ꯇꯨꯝꯕ ꯌꯥꯈꯤꯗ꯭ꯔꯦ꯫ ꯅꯣꯡꯉꯥꯟꯕ ꯉꯥꯏꯕꯗ ꯑꯋꯥꯕ ꯑꯣꯏꯔꯝꯃꯤ꯫ ꯑꯌꯨꯛ ꯌꯦꯡꯈꯣꯟꯒꯤ ꯃꯇꯝ ꯌꯧꯗ꯭ꯔꯤꯉꯩꯗꯒꯤ ꯕꯤꯁꯨꯕꯨ ꯍꯧꯗꯣꯛꯇꯨꯅ ꯃꯆꯥꯅꯨꯄꯤ ꯑꯗꯨ ꯁꯒꯣꯜ ꯒꯥꯔꯤꯗ ꯂꯧꯔꯨꯅꯕ ꯍꯥꯏꯔꯝꯃꯤ꯫ ꯕꯤꯁꯨꯒꯤ ꯃꯆꯥꯅꯨꯄꯤ ꯑꯇꯣꯟꯕꯤ ꯑꯗꯨ ꯂꯧꯔꯨꯅꯕ ꯂꯥꯛꯄꯗꯗꯤ ꯍꯟꯗꯛꯇꯤ ꯃꯆꯥꯅꯨꯄꯤ ꯑꯗꯨꯒꯤ ꯃꯈꯣꯡ ꯃꯈꯨꯠ ꯈꯛꯇꯃꯛ ꯇꯥꯗꯨꯅ ꯂꯩꯔꯝꯂꯦ꯫ ꯍꯛꯆꯥꯡꯒꯤ ꯀꯌꯥꯠ ꯁꯨꯅ ꯌꯥꯎꯗ꯭ꯔꯕ ꯃꯃꯥ ꯑꯇꯣꯟꯕꯤꯒꯤ ꯃꯆꯥꯅꯨꯄꯤ ꯑꯗꯨ ꯁꯟ ꯒꯥꯔꯤ ꯑꯗꯨꯗ ꯍꯥꯞꯀꯠꯇꯨꯅ ꯃꯊ꯭ꯋꯥꯏ ꯅꯨꯡꯉꯥꯏꯇꯅ ꯕꯤꯁꯨ ꯍꯜꯂꯛꯂꯝꯃꯤ꯫ ꯊꯣꯡꯒꯥꯜꯗ ꯆꯦꯞꯊ ꯆꯦꯞꯊ ꯌꯦꯡꯗꯨꯅ ꯉꯥꯏꯔꯒ ꯂꯩꯔꯝꯂꯤꯕ ꯃꯃꯥ ꯑꯇꯣꯟꯕꯤ ꯑꯗꯨꯗꯤ ꯃꯆꯥꯅꯨꯄꯤꯒꯤ ꯃꯇꯧ ꯑꯗꯨ ꯎꯔꯒ ꯋꯥꯟꯊꯕ ꯃꯈꯩ ꯀꯞꯆꯔꯝꯃꯤ꯫ ꯃꯤꯆꯥ ꯁꯤꯁꯅꯨ ꯇꯧꯔꯨꯕ ꯏꯆꯥꯒꯤ ꯊꯋꯥꯏ ꯑꯣꯏꯅ ꯃꯥꯡꯂꯦ ꯍꯥꯏꯕ ꯋꯥꯈꯜꯗꯨ ꯈꯪꯖꯔꯛꯄꯗꯒꯤ ꯃꯃꯥ ꯑꯇꯣꯟꯕꯤ ꯑꯗꯨ ꯅꯣꯡꯃ ꯅꯣꯡꯃꯒꯤ ꯃꯁꯥ ꯁꯣꯛꯆꯤꯜꯂꯛꯂꯝꯃꯤ꯫ ꯃꯁꯥꯅ ꯇꯧꯖꯔꯨꯕ ꯄꯥꯞ ꯑꯗꯨꯅ ꯁꯣꯜꯂꯕꯤ ꯅꯨꯄꯤ ꯑꯇꯣꯝꯕꯤꯒꯤ ꯍꯛꯆꯥꯡ ꯑꯗꯨꯗꯒꯤ ꯊꯋꯥꯏꯗꯨ ꯇꯥꯏꯕꯪ ꯁꯦꯝꯕꯤꯕ ꯃꯄꯨ ꯃꯍꯥꯛꯅ ꯂꯧꯁꯤꯟꯈꯤ꯫ ꯍꯧꯖꯤꯛꯇꯤ ꯕꯤꯁꯨ ꯑꯃꯗꯤ ꯃꯍꯥꯛꯀꯤ ꯃꯆꯥꯅꯨꯄꯤ ꯃꯈꯣꯏ ꯑꯅꯤꯇꯃꯛ ꯉꯥꯏꯍꯧꯔꯦ꯫ ꯃꯇꯝꯅ ꯄꯨꯔꯛꯄ ꯑꯍꯣꯡꯕꯅ ꯕꯤꯁꯨ ꯀꯩꯗꯧꯅꯨꯡꯗ ꯃꯁꯛ ꯈꯪꯗꯕ ꯃꯤꯑꯣꯏꯅ ꯍꯥꯏꯕ ꯋꯥꯗ ꯊꯥꯖꯔꯔꯣꯏ ꯍꯥꯏꯅ ꯈꯟꯈ꯭ꯔꯦ꯫ ꯃꯆꯥꯅꯨꯄꯤ ꯑꯗꯨꯅ ꯄꯨꯔꯛꯄ ꯃꯅꯤ ꯃꯨꯛꯇꯥꯁꯤꯡ ꯑꯗꯨꯒꯤ ꯃꯇꯦꯡꯗꯒꯤ ꯐꯖꯔꯕ ꯀꯣꯅꯨꯡꯒꯨꯝꯂꯕ ꯁꯪꯂꯦꯟ ꯑꯃ ꯁꯥꯗꯨꯅ ꯃꯆꯥꯒ ꯄꯨꯟꯅ ꯅꯨꯡꯉꯥꯏꯅ ꯍꯤꯡꯈꯤꯔꯝꯃꯤ꯫ ꯊꯥꯏꯅ ꯃꯃꯥꯡꯉꯩꯗ ꯑꯄꯤꯛꯄ ꯈꯨꯡꯒꯪ ꯑꯃꯗ ꯌꯥꯝꯅ ꯂꯥꯏꯔꯕ ꯏꯃꯨꯡ ꯑꯃꯈꯛ ꯂꯩꯔꯝꯃꯤ꯫ ꯏꯃꯨꯡ ꯑꯁꯤꯒꯤ ꯊꯧꯅꯥ ꯐꯔꯕ, ꯅꯨꯄꯥꯗ ꯅꯨꯄꯥ ꯊꯣꯛꯂꯕ ꯃꯆꯥꯅꯨꯄꯥ ꯄꯤꯕꯥ ꯑꯍꯨꯝꯈꯛꯁꯨ ꯂꯩꯔꯝꯃꯤ꯫ ꯑꯗꯨꯕꯨ ꯐꯅ ꯍꯥꯏꯗꯨꯅꯁꯨ ꯃꯆꯤꯟ ꯃꯅꯥꯎ ꯑꯍꯨꯝꯁꯤ ꯈꯖꯤꯛ ꯈꯖꯤꯛꯇꯪ ꯑꯣꯏꯔꯒꯁꯨ ꯈꯦꯠꯅꯕ ꯈꯔꯗꯤ ꯑꯗꯨꯃꯛ ꯂꯩꯔꯝꯃꯤ꯫ ꯑꯍꯜ ꯑꯗꯨꯗꯤ ꯑꯍꯜ ꯑꯣꯏꯕꯒꯤ ꯍꯧꯅꯕꯤ ꯃꯕꯨꯛꯆꯦꯜ ꯌꯥꯝꯅ ꯆꯥꯝꯊꯣꯛꯂꯝꯃꯤ꯫ ꯃꯁꯤꯅꯁꯨ ꯃꯔꯝ ꯑꯣꯏꯔꯒ ꯃꯍꯥꯛꯄꯨ ꯃꯤꯌꯥꯝꯅ ꯑꯄꯪꯕ ꯅꯨꯄꯥꯅꯤ ꯍꯥꯏꯅ ꯈꯟꯅꯔꯝꯃꯤ꯫ ꯃꯗꯨ ꯃꯍꯥꯛꯅ ꯈꯪꯂꯕꯁꯨ ꯊꯣꯏꯅ ꯊꯧꯁꯥꯔꯝꯗꯦ꯫ ꯑꯗꯨꯒ ꯌꯥꯏꯃꯗꯨꯗꯤ ꯌꯥꯝꯅ ꯍꯩꯁꯤꯡꯂꯝꯃꯤ꯫ ꯍꯩꯁꯤꯡꯕ ꯍꯦꯟꯃꯟꯕꯅ ꯀꯅꯥꯅꯁꯨ ꯃꯍꯥꯛꯄꯨ ꯂꯨꯝꯅ ꯂꯧꯔꯝꯗꯦ ꯑꯃꯗꯤ ꯅꯨꯡꯁꯤꯗꯕ ꯑꯃꯁꯨ ꯐꯥꯎꯅꯔꯝꯃꯤ꯫ ꯑꯗꯨꯕꯨ ꯑꯇꯣꯝꯕ ꯑꯁꯤꯗꯤ ꯃꯌꯥꯝꯕ ꯑꯅꯤꯒꯤ ꯃꯑꯣꯡ ꯑꯗꯨ ꯈꯪꯕꯅ ꯃꯕꯨꯛꯇ ꯋꯥ ꯊꯝꯃꯤ, ꯑꯐꯕ ꯑꯣꯏꯔꯕꯁꯨ ꯐꯠꯇꯕ ꯑꯣꯏꯔꯕꯁꯨ꯫ ꯉꯥꯡꯊꯣꯔꯛꯄꯗ ꯋꯥꯈꯜ ꯃꯨꯟꯅ ꯈꯜꯂꯒ ꯉꯥꯡꯊꯣꯔꯛꯄ ꯑꯣꯏꯕꯅ ꯃꯤꯌꯥꯝꯅ ꯃꯍꯥꯛꯀꯤ ꯃꯒꯨꯟ ꯑꯗꯨꯕꯨꯗꯤ ꯁꯩꯊꯥꯅꯔꯝꯃꯤ꯫ ꯄꯤꯁꯛ ꯄꯤꯛꯂꯤꯉꯩꯗꯒꯤ ꯍꯧꯅ ꯃꯆꯤꯟ ꯃꯅꯥꯎ ꯑꯍꯨꯝ ꯑꯁꯤ ꯂꯝꯕꯥ ꯇꯧꯗꯨꯅꯇ ꯑꯊꯣꯏ ꯑꯍꯦꯟ ꯑꯗꯨꯃꯛ ꯇꯥꯟꯅꯗꯨꯅꯇ ꯂꯥꯛꯂꯝꯃꯤ꯫ ꯂꯥꯏꯔꯤꯛꯀꯤ ꯂꯝꯗ, ꯁꯥꯟꯅ ꯈꯣꯠꯅꯕꯒꯤ ꯂꯝꯗ ꯑꯃꯠꯇ ꯆꯤꯠꯊꯗꯅ ꯃꯈꯣꯏ ꯑꯍꯨꯝꯁꯤ ꯆꯥꯡꯌꯦꯡ ꯇꯧꯅꯔꯝꯃꯤ꯫ ꯃꯈꯣꯏ ꯑꯍꯨꯝꯒꯤ ꯃꯇꯧ ꯑꯗꯨꯗ ꯃꯃꯥ ꯃꯄꯥ ꯑꯣꯏꯕꯁꯤꯡꯅ ꯑꯄꯦꯟꯕ ꯄꯣꯛꯅꯔꯝꯃꯤ꯫ ꯑꯗꯨꯕꯨ ꯍꯧꯖꯤꯛꯇꯤ ꯆꯥꯎꯕ ꯁꯔꯦꯞ ꯐꯥꯖꯤꯜꯂꯛꯄ ꯑꯁꯤꯗ ꯍꯦꯟꯅ ꯍꯦꯟꯅ ꯃꯇꯤꯛ ꯃꯌꯥꯏ ꯂꯩꯔꯕ ꯄꯥꯟꯗꯝ ꯀꯌꯥ ꯊꯝꯅꯕ ꯄꯥꯝꯅꯔꯛꯂꯦ꯫ ꯃꯗꯨꯅ ꯃꯔꯝ ꯑꯣꯏꯔꯒ ꯃꯈꯣꯏ ꯑꯍꯨꯝ ꯑꯁꯤ ꯀꯔꯤ ꯇꯧꯁꯤꯒꯦ ꯈꯟꯅꯔꯛꯂꯝꯃꯤ꯫ ꯃꯈꯣꯏꯒꯤ ꯃꯇꯧ ꯑꯗꯨ ꯎꯕꯗ ꯃꯄꯥ ꯏꯕꯨꯡꯉꯣꯅ ꯅꯣꯡꯃꯗꯤ ꯑꯁꯨꯝꯅ ꯃꯈꯣꯏ ꯑꯍꯨꯝꯗ ꯍꯥꯏꯔꯝꯃꯤ, "ꯁꯁꯥ, ꯏꯆꯥꯁꯤꯡꯒꯤ ꯊꯧꯅꯥ ꯄꯥꯡꯒꯜ ꯂꯧꯁꯤꯡ ꯀꯌꯥꯁꯤ ꯎꯕꯗ ꯏꯄꯥ ꯄꯦꯜꯂꯦ꯫ ꯏꯆꯥ ꯄꯣꯛꯆꯕꯒꯤ ꯃꯍꯩ ꯌꯥꯜꯂꯦ꯫ ꯑꯃꯅ ꯂꯧꯁꯤꯡꯗ ꯍꯦꯜꯂꯕꯁꯨ ꯑꯃꯅ ꯄꯥꯡꯒꯜꯗ ꯃꯍꯦꯜꯂꯤ꯫ ꯑꯗꯨꯅ ꯏꯄꯥꯒꯤꯗꯤ ꯅꯈꯣꯏ ꯑꯍꯨꯝꯃꯛ ꯆꯪ ꯊꯣꯛꯄ ꯂꯟ ꯉꯥꯛꯇꯅꯤꯗꯣ꯫ ꯑꯗꯨꯒ ꯅꯈꯣꯏ ꯑꯍꯨꯝꯃꯛꯁꯨ ꯁꯦꯠꯅ ꯈꯥꯏꯅꯕ ꯌꯥꯕ ꯅꯠꯇꯦꯗꯣ꯫ ꯑꯗꯨꯅ ꯄꯨꯟꯁꯤ ꯆꯨꯞꯄ ꯅꯈꯣꯏ ꯑꯍꯨꯝ ꯀꯥꯏꯅꯗꯅ ꯑꯗꯨꯃꯛ ꯍꯤꯡꯃꯤꯟꯅꯒꯗꯕꯅꯤ꯫" ꯃꯆꯥ ꯑꯍꯜꯅ ꯑꯁꯨꯝꯅ ꯈꯨꯝꯂꯛꯂꯝꯃꯤ, "ꯄꯥꯕꯨꯡ, ꯑꯩꯈꯣꯏꯕꯨ ꯆꯤꯡꯅꯕꯤꯒꯅꯨ꯫ ꯑꯩꯈꯣꯏ ꯃꯇꯝ ꯆꯨꯞꯄꯗ ꯑꯃꯠꯇ ꯂꯥꯞꯅ ꯂꯩꯅꯔꯣꯏ꯫ ꯑꯩꯈꯣꯏ ꯑꯍꯨꯝꯃꯛ ꯄꯨꯛꯆꯦꯜ ꯈꯣꯏꯖꯦꯜ ꯇꯤꯟꯅꯅ ꯂꯩꯔꯤꯕ ꯑꯁꯤꯅꯤ꯫" ꯃꯄꯥꯅ ꯍꯥꯏꯔꯝꯃꯤ, "ꯑꯗꯨꯕꯨꯅꯦ, ꯃꯇꯝꯒꯤ ꯑꯑꯣꯟꯕ ꯍꯥꯏꯕꯁꯦ ꯈꯪꯍꯧꯗꯕꯅꯤꯅꯦ꯫ ꯀꯅꯥ ꯑꯃꯅ ꯈꯪꯍꯧꯗꯅ ꯑꯣꯟꯈꯤꯕ ꯃꯇꯝꯗ ꯀꯅꯥ ꯑꯃꯗꯤ ꯋꯥꯍꯧꯒꯗꯧꯔꯤꯕꯅꯤꯗꯣ꯫ ꯑꯗꯨꯅ ꯅꯈꯣꯏ ꯀꯥꯏꯅꯒꯅꯨꯀꯣ꯫" "ꯍꯣꯏ, ꯐꯒꯅꯤ ꯄꯥꯕꯨꯡ꯫" ꯃꯄꯥꯅ ꯍꯥꯏꯔꯛꯈꯤ, "ꯑꯗꯨꯒ ꯉꯁꯤ ꯑꯩꯅ ꯅꯈꯣꯏꯕꯨ ꯀꯧꯁꯤꯟꯗꯨꯅ ꯋꯥꯔꯤ ꯁꯥꯔꯤꯕ ꯑꯁꯦ ꯋꯥꯐꯝ ꯑꯃꯈꯛꯀꯤꯅꯤ꯫" ꯃꯆꯥꯅꯨꯄꯥ ꯑꯍꯨꯝꯗꯨ ꯍꯦꯟꯅ ꯆꯦꯛꯁꯤꯟꯅ ꯃꯄꯥ ꯏꯕꯨꯡꯉꯣꯒꯤ ꯋꯥ ꯑꯗꯨ ꯇꯥꯅꯅꯕ ꯍꯣꯠꯅꯔꯝꯃꯤ꯫ ꯃꯈꯥ ꯇꯥꯅ ꯑꯃꯨꯛ ꯃꯄꯥꯅ ꯍꯥꯏꯔꯝꯃꯤ, "ꯌꯦꯡꯉꯣꯏ, ꯑꯩꯈꯣꯏꯅ ꯂꯩꯔꯤꯕ ꯂꯩꯕꯥꯛ ꯑꯁꯤꯒꯤ ꯋꯥꯡꯃꯗ ꯅꯈꯣꯏꯅ ꯂꯥꯟꯗꯨꯅ ꯆꯠꯂꯨꯗꯕꯒꯤ ꯈꯪꯗꯕꯅꯤ꯫ ꯂꯩꯕꯥꯛ ꯑꯁꯤꯒꯤ ꯋꯥꯡꯃꯗꯗꯤ ꯁꯪꯁꯥꯔ ꯑꯁꯦ ꯃꯤꯇ꯭ꯔꯪꯅ ꯄꯤꯛ ꯊꯟꯕꯅꯤ꯫ ꯊꯪꯅꯕ ꯂꯩꯕꯥꯛ ꯑꯁꯤꯒꯤ ꯎꯃꯪ ꯃꯔꯛꯇ ꯐꯖꯔꯕ ꯂꯩꯀꯣꯜ ꯑꯃꯈꯛ ꯂꯩꯕꯅꯤ꯫ ꯃꯐꯝ ꯑꯗꯨ ꯎꯍꯩ ꯋꯥꯍꯩ ꯑꯃꯗꯤ ꯍꯩꯔꯥꯡ ꯂꯩꯔꯥꯡꯇꯅ ꯄꯤꯛ ꯊꯟꯕꯅꯤ꯫ ꯃꯐꯝ ꯑꯗꯨꯗ ꯆꯪꯈꯤꯕ ꯃꯤꯑꯣꯏ ꯀꯅꯥꯒꯨꯝꯕ ꯑꯃꯠꯇ ꯍꯜꯂꯛꯈꯤꯗꯦ꯫ ꯃꯈꯣꯏꯅ ꯍꯜꯂꯛꯈꯤꯗꯕꯒꯤ ꯃꯔꯝ ꯑꯗꯨꯗꯤ ꯑꯇꯩ ꯀꯔꯤꯁꯨ ꯅꯠꯇꯦꯗꯣ, ꯁꯅꯥꯒꯤ ꯍꯩꯇꯨꯞ ꯑꯗꯨꯅꯅꯤ꯫" ꯋꯥꯐꯝ ꯑꯗꯨꯗ ꯃꯆꯤꯜ ꯃꯅꯥꯎ ꯑꯍꯨꯝꯗꯨ ꯃꯃꯤꯠ ꯂꯥꯎꯊꯣꯛꯅꯗꯨꯅ ꯑꯃꯨꯛꯇ ꯇꯥꯗ꯭ꯔꯤꯕ ꯋꯥꯐꯝ ꯑꯃ ꯍꯥꯏꯔꯛꯄ ꯑꯁꯤꯗ ꯑꯉꯛꯄ ꯐꯥꯎꯔꯝꯃꯤ꯫ ꯃꯄꯥ ꯏꯕꯨꯡꯉꯣꯅ ꯋꯥꯔꯤ ꯃꯈꯥ ꯇꯥꯔꯛꯂꯤꯕ ꯑꯗꯨ ꯇꯨꯃꯤꯟ ꯇꯨꯃꯤꯟ ꯇꯥꯅꯔꯝꯃꯤ꯫ ꯃꯄꯥꯅ ꯑꯃꯨꯛ ꯍꯥꯏꯔꯛꯈꯤ, "ꯁꯅꯥꯒꯤ ꯍꯩꯇꯨꯞ ꯑꯗꯨꯁꯨ ꯃꯐꯝ ꯑꯗꯨꯗ ꯑꯃꯈꯛ ꯍꯧꯕꯅꯤ꯫ ꯑꯗꯨꯒ ꯄꯥꯟꯕꯁꯨ ꯆꯍꯤ ꯑꯃꯒꯤ ꯃꯅꯨꯡꯗ ꯑꯃꯨꯛꯈꯛꯇꯪ ꯍꯩꯇꯨꯞ ꯑꯃꯈꯛꯇꯃꯛ ꯄꯥꯟꯒꯗꯧꯔꯤꯕꯅꯤ꯫ ꯃꯗꯨ ꯆꯥꯔꯕꯗꯤ ꯏꯁꯥꯗ ꯂꯩꯔꯝꯕ ꯑꯅꯥ ꯑꯌꯦꯛ ꯄꯨꯝꯅꯃꯛ ꯀꯣꯛꯄꯇ ꯅꯠꯇꯅ ꯃꯇꯝ ꯆꯨꯞꯄꯗ ꯑꯐꯕ ꯋꯥꯈꯜꯇ ꯈꯟꯗꯨꯅ ꯅꯨꯡꯉꯥꯏꯅ ꯍꯤꯡꯕ ꯉꯝꯗꯧꯔꯤꯕꯅꯤ꯫ ꯑꯩꯅ ꯍꯥꯏꯔꯤꯕꯁꯦ ꯂꯥꯏꯋꯥꯅꯤ꯫ ꯑꯩꯈꯣꯏꯒꯤ ꯏꯄꯥ ꯏꯄꯨꯁꯤꯡꯅ ꯂꯤꯁꯥꯡ ꯁꯤꯠꯅ ꯂꯤꯕꯤꯔꯝꯂꯕ ꯋꯥꯔꯤꯅꯤ꯫ ꯑꯗꯨꯒꯅꯦ, ꯍꯧꯖꯤꯛ ꯍꯧꯖꯤꯛꯃꯛ ꯋꯥꯔꯤ ꯑꯁꯦ ꯑꯁꯦꯡꯕꯃꯛ ꯑꯣꯏꯅ ꯊꯣꯛꯂꯤꯕꯅꯤꯗꯣ꯫" ꯃꯆꯥꯅꯨꯄꯥ ꯌꯥꯏꯃꯅ ꯈꯨꯝꯃꯤ, "ꯑꯗꯨꯒ ꯀꯔꯤꯒꯤꯅꯣ, ꯄꯥꯕꯨꯡ, ꯀꯅꯥꯒꯨꯝꯕ ꯑꯃꯠꯇꯅ ꯃꯗꯨꯕꯨ ꯍꯦꯛꯂꯨꯕ ꯉꯝꯗ꯭ꯔꯤꯕꯗꯤ?" ꯃꯄꯥꯅ ꯍꯥꯏꯔꯛꯈꯤ, "ꯃꯗꯨꯒꯤꯁꯨ ꯃꯔꯝ ꯂꯩ꯫ ꯃꯐꯝ ꯑꯗꯨꯗ ꯀꯔꯤ ꯖꯤꯕꯅꯣ ꯈꯪꯗꯕ ꯑꯃꯅ ꯃꯇꯝ ꯆꯨꯞꯄꯗ ꯍꯩꯇꯨꯞ ꯑꯗꯣ ꯁꯦꯟꯅꯗꯨꯅ ꯂꯩ ꯍꯥꯏ꯫ ꯍꯥꯏꯔꯤꯕ ꯖꯤꯕꯗꯣ ꯃꯌꯥꯗ ꯃꯩꯕꯨꯜ ꯀꯥꯝꯕ ꯉꯝꯕ, ꯌꯥꯡꯂꯦꯟ ꯄꯥꯟꯕ, ꯃꯁꯣꯡ ꯄꯥꯟꯕ, ꯃꯌꯥ ꯊꯧꯈ꯭ꯔꯕ ꯈꯨꯖꯤꯟ ꯑꯃꯗꯤ ꯈꯣꯡꯖꯤꯟꯗꯨꯒꯤ ꯃꯊꯛꯇ ꯇꯥꯖꯤꯟꯗꯒꯤ ꯍꯦꯟꯅ ꯇꯨꯝꯂꯕ ꯃꯃꯩ ꯄꯥꯟꯕ ꯆꯤꯡꯂꯥꯏ ꯍꯥꯏꯕ ꯁꯥꯗꯣ ꯃꯗꯨꯅꯤ ꯍꯥꯏꯅꯩ꯫ ꯍꯥꯏꯔꯤꯕ ꯆꯤꯡꯂꯥꯏꯗꯣ ꯃꯤꯑꯣꯏꯕꯗꯤ ꯆꯥꯗꯦ ꯍꯥꯏ, ꯑꯗꯨꯕꯨ ꯉꯁꯤ ꯐꯥꯎꯕ ꯃꯐꯝ ꯑꯗꯨꯗ ꯆꯪꯈꯤꯕ ꯀꯅꯥꯒꯨꯝꯕ ꯑꯃꯠꯇ ꯍꯜꯂꯛꯇꯦ ꯍꯥꯏꯕꯁꯤꯃꯗꯤ ꯈꯪꯖꯤꯜꯂꯨ꯫" ꯃꯆꯥꯅꯨꯄꯥ ꯑꯇꯣꯟꯕꯅ ꯈꯨꯝꯃꯤ, "ꯐꯔꯦ ꯄꯥꯕꯨꯡ, ꯍꯩꯇꯨꯞ ꯑꯗꯨ ꯄꯥꯕꯨꯡꯗ ꯑꯩꯈꯣꯏꯅ ꯁꯣꯏꯗꯅ ꯈꯨꯗꯣꯜ ꯑꯣꯏꯅ ꯀꯠꯆꯔꯒꯦ꯫" ꯃꯍꯥꯛꯀꯤ ꯋꯥꯐꯝ ꯑꯗꯨꯗ ꯃꯆꯤꯜ ꯃꯅꯥꯎ ꯑꯍꯨꯝꯗꯨ ꯌꯥꯅꯔꯗꯨꯅ ꯃꯄꯥꯕꯨꯡꯗ ꯈꯨꯔꯨꯝꯂꯝꯃꯤ꯫ ꯃꯄꯥ ꯑꯗꯨꯁꯨ ꯃꯆꯥꯁꯤꯡꯒꯤ ꯋꯥꯐꯝ ꯑꯗꯨꯗ ꯍꯔꯥꯎꯖꯔꯦ꯫ ꯃꯍꯥꯛꯀꯤ ꯑꯄꯥꯝꯕ ꯑꯗꯨꯃꯛ ꯃꯆꯥꯁꯤꯡ ꯑꯗꯨꯅ ꯄꯥꯡꯊꯣꯛꯂꯒꯦ ꯍꯥꯏꯔꯛꯄ ꯑꯗꯨꯗ ꯍꯩꯇꯨꯞ ꯑꯗꯨꯕꯨ ꯍꯦꯛꯂꯨꯅꯕ ꯌꯥꯏꯐ ꯃꯪꯒꯣꯜ ꯄꯤꯕꯤꯔꯝꯃꯤ꯫ ꯂꯣꯏꯅꯅ ꯃꯆꯤꯟ ꯃꯅꯥꯎ ꯑꯍꯨꯝ ꯑꯗꯨ ꯃꯐꯝ ꯑꯗꯨꯒꯤꯗꯃꯛ ꯄꯣꯠꯌꯣꯝ ꯀꯌꯥ ꯌꯣꯝꯗꯨꯅ ꯈꯣꯡꯁꯥꯟꯈ꯭ꯔꯦ꯫ ꯅꯨꯃꯤꯠ ꯅꯤꯅꯤ ꯍꯨꯝꯅꯤ ꯆꯪꯅ ꯈꯣꯡꯅ ꯂꯥꯛꯂꯕ ꯃꯇꯨꯡꯗ ꯊꯪꯅꯕ ꯂꯩꯕꯥꯛ ꯑꯗꯨ ꯌꯧꯔꯦ꯫ ꯂꯩꯕꯥꯛ ꯑꯗꯨꯒꯤ ꯃꯤꯑꯣꯏ ꯈꯔꯗ ꯍꯪꯂꯗꯨꯅ ꯎꯃꯪ ꯑꯗꯨꯒꯤ ꯂꯩꯐꯝ ꯈꯪꯂꯝꯃꯤ꯫ ꯂꯝꯕꯤꯗ ꯊꯦꯡꯅꯔꯛꯄ ꯃꯤꯑꯣꯏꯁꯤꯡ ꯑꯗꯨꯅꯗꯤ ꯃꯈꯣꯏꯕꯨ ꯃꯐꯝ ꯑꯗꯨꯗ ꯆꯪꯈꯤꯗꯅꯕ ꯌꯥꯝꯅ ꯀꯟꯅ ꯑꯊꯤꯡꯕ ꯄꯤꯔꯝꯃꯤ꯫ ꯑꯗꯨꯕꯨ ꯃꯥꯏꯊꯤꯕ ꯍꯥꯏꯕꯗꯨ ꯀꯔꯤꯅꯣ ꯈꯪꯂꯛꯇ꯭ꯔꯤꯕ ꯃꯈꯣꯏ ꯑꯍꯨꯝꯗꯤ ꯍꯦꯟꯅ ꯂꯥꯡꯇꯛꯅꯕ ꯑꯃꯒ ꯂꯣꯏꯅꯅ ꯎꯃꯪ ꯑꯗꯨꯗ ꯆꯪꯁꯤꯟꯈ꯭ꯔꯦ꯫ ꯑꯁꯨꯝ ꯑꯁꯨꯝ ꯂꯥꯛꯄꯗ ꯃꯄꯥ ꯏꯕꯨꯡꯉꯣꯅ ꯇꯥꯛꯄꯤꯔꯛꯈꯤꯕ ꯑꯗꯨꯃꯛ ꯆꯨꯝꯗꯨꯅ ꯂꯩꯔꯝꯂꯦ꯫ ꯐꯖꯔꯕ ꯂꯩꯀꯣꯜ ꯑꯃ ꯂꯩꯔꯝꯕ ꯑꯗꯨꯗ ꯃꯈꯣꯏ ꯑꯍꯨꯝꯃꯛ ꯑꯋꯥꯕ ꯄꯨꯝꯕ ꯀꯥꯎꯕ ꯃꯈꯩ ꯆꯣꯛꯊꯕ ꯂꯩꯇꯅ ꯃꯃꯤꯠ ꯀꯨꯞꯇꯅ ꯌꯦꯡꯅꯔꯝꯃꯤ꯫ ꯑꯗꯨꯒ ꯑꯁꯨꯝꯅ ꯍꯥꯏꯅꯩ꯫ ꯃꯌꯥꯝꯕ ꯑꯍꯜꯅ ꯍꯥꯏꯔꯝꯃꯤ, "ꯏꯅꯥꯎꯁꯥ, ꯃꯁꯤꯒꯤ ꯂꯩꯀꯣꯜꯁꯤ ꯁꯣꯏꯗꯅ ꯑꯣꯏꯅꯤ꯫ ꯂꯩꯀꯣꯜꯁꯤ ꯑꯣꯟꯊꯣꯛꯅꯁꯨ ꯐꯖꯈ꯭ꯔꯦ꯫ ꯐꯖꯕꯒꯤ ꯃꯊꯛꯇ ꯂꯩꯀꯣꯜ ꯑꯁꯤꯗꯤ ꯌꯥꯝꯅ ꯄꯥꯛ ꯆꯥꯎꯕꯁꯨ ꯃꯥꯜꯂꯤ꯫ ꯑꯗꯨꯅ ꯑꯩꯈꯣꯏ ꯃꯐꯝ ꯑꯁꯤꯗ ꯈꯥꯡꯄꯣꯛꯁꯪ ꯑꯃ ꯁꯥꯒꯠꯂꯁꯤ꯫ ꯍꯩꯇꯨꯞ ꯄꯥꯟꯒꯗꯕ ꯃꯇꯝ ꯑꯗꯨꯁꯨ ꯈꯔ ꯋꯥꯠꯂꯤ꯫ ꯑꯗꯨꯅ ꯃꯐꯝ ꯑꯁꯤꯗ ꯊꯥ ꯈꯔꯗꯤ ꯌꯥꯔꯦꯛꯇꯨꯅ ꯉꯥꯏꯔꯁꯤ꯫" ꯃꯌꯥꯝꯕ ꯑꯍꯜꯒꯤ ꯌꯥꯊꯪ ꯑꯗꯨ ꯌꯥꯅꯔꯗꯨꯅ ꯎꯃꯪ ꯑꯗꯨꯗ ꯍꯧꯔꯤꯕ ꯎ ꯋꯥ ꯀꯌꯥ ꯑꯗꯨ ꯀꯛꯇꯨꯅ ꯃꯐꯝ ꯑꯗꯨꯗ ꯃꯈꯣꯏ ꯑꯍꯨꯝꯒꯤ ꯈꯥꯡꯄꯣꯛꯁꯪ ꯑꯃ ꯁꯥꯔꯝꯃꯤ꯫ ꯑꯗꯨꯒ ꯅꯨꯡꯇꯤ ꯅꯨꯃꯤꯠ ꯈꯨꯗꯤꯡꯒꯤ ꯍꯩ ꯔꯥ ꯍꯦꯛꯇꯨꯅ ꯃꯐꯝ ꯑꯁꯤꯗ ꯆꯥꯗꯨꯅ ꯂꯦꯜꯂꯝꯃꯤ꯫ ꯃꯇꯝꯅ ꯑꯁꯨꯝ ꯑꯁꯨꯝ ꯍꯧꯈꯤꯕꯅ ꯍꯧꯖꯤꯛꯇꯤ ꯍꯩꯇꯨꯞ ꯃꯄꯥꯟ ꯁꯥꯕ ꯍꯧꯔꯛꯄ ꯃꯇꯝ ꯑꯣꯏꯁꯤꯜꯂꯛꯂꯦ꯫ ꯃꯇꯝ ꯑꯗꯨ ꯑꯣꯏꯔꯛꯄꯗ ꯃꯈꯣꯏ ꯑꯍꯨꯝꯃꯛ ꯍꯦꯟꯅ ꯆꯦꯛꯁꯤꯟꯅ ꯂꯩꯔꯝꯃꯤ꯫ ꯆꯤꯡꯂꯥꯏ ꯑꯗꯨꯒ ꯃꯤꯠꯀꯨꯞ ꯑꯃ ꯍꯦꯛꯇꯗ ꯊꯦꯡꯅꯕ ꯃꯇꯝꯗ ꯂꯥꯟꯊꯦꯡꯅꯅꯕ ꯃꯤꯠꯀꯨꯞ ꯅꯥꯍꯨꯝꯁꯤꯡꯅ ꯂꯩꯅꯔꯝꯃꯤ꯫ ꯈ꯭ꯋꯥꯡꯁꯦꯠꯇ ꯊꯥꯡꯁꯥꯡ ꯑꯃꯃꯝ ꯌꯦꯞꯂꯤꯕ ꯑꯗꯨ ꯃꯤꯠꯀꯨꯞ ꯑꯃꯠꯇ ꯊꯥꯗꯣꯛꯇꯨꯅ ꯂꯩꯔꯝꯗꯦ꯫ ꯁꯣꯠ ꯄ꯭ꯔꯦꯛ ꯂꯥꯎꯕ ꯃꯈꯣꯜ ꯍꯦꯛ ꯇꯥꯕꯗ ꯈꯣꯡꯐꯝ ꯆꯦꯠꯅ ꯂꯦꯞꯇꯨꯅ ꯊꯥꯡꯁꯥꯡ ꯑꯗꯨꯒ ꯂꯣꯏꯅꯅ ꯂꯥꯟꯊꯦꯡꯅꯅꯕ ꯁꯦꯝ ꯁꯥꯅꯩ꯫ ꯑꯁꯨꯝꯅ ꯊꯥ ꯑꯃ ꯂꯣꯏꯁꯤꯜꯂꯛꯄ ꯃꯇꯝꯗꯗꯤ ꯍꯩꯇꯨꯞ ꯑꯗꯨ ꯃꯄꯨꯡ ꯃꯔꯩ ꯐꯥꯔꯛꯂꯝꯃꯤ꯫ ꯃꯆꯤꯟ ꯃꯅꯥꯎ ꯑꯍꯨꯝꯗꯨ ꯑꯁꯨꯝꯅ ꯋꯥ ꯈꯟꯅꯔꯝꯃꯤ꯫ "ꯏꯅꯥꯎꯁꯥ, ꯃꯇꯝꯗꯤ ꯆꯞ ꯆꯥꯔꯦ꯫ ꯑꯗꯨꯕꯨ ꯑꯩꯍꯥꯛꯅ ꯍꯥꯏꯅꯤꯡꯕꯗꯤ, ꯑꯩꯈꯣꯏ ꯑꯍꯨꯝꯃꯛ ꯄꯥꯕꯨꯡꯒꯤ ꯊꯋꯥꯏ ꯉꯥꯛꯇꯅꯤꯗꯣ꯫ ꯁꯣꯏꯔꯕꯁꯨ, ꯈꯨꯗꯣꯡꯊꯤꯕ ꯅꯪꯂꯕꯁꯨ, ꯑꯩꯈꯣꯏ ꯑꯍꯨꯝꯃꯛ ꯊꯋꯥꯏ ꯑꯃꯨꯛꯇꯗ ꯄꯨꯟꯅ ꯊꯥꯈꯤꯕ ꯍꯥꯏꯕꯁꯦ ꯄꯥꯕꯨꯡꯒꯤ ꯊꯃꯣꯏ ꯀꯥꯏꯍꯧꯒꯗꯧꯔꯤꯕꯅꯤ꯫ ꯑꯗꯨꯅ ꯑꯩꯍꯥꯛꯅ ꯑꯍꯜꯅꯤ꯫ ꯑꯩꯍꯥꯛꯅ ꯍꯥꯟꯅ ꯊꯕꯛ ꯑꯁꯦ ꯃꯥꯌꯣꯛꯅꯔꯒꯦ꯫ ꯃꯇꯥꯡ ꯑꯁꯤꯗ ꯅꯈꯣꯏ ꯑꯅꯤ ꯀꯔꯤ ꯈꯜꯂꯤ?" ꯃꯌꯥꯝꯕ ꯑꯍꯜꯒꯤ ꯋꯥꯐꯝ ꯑꯗꯨ ꯌꯥꯅꯔꯗꯨꯅ, ꯃꯌꯥꯝꯕ ꯑꯍꯜ ꯑꯗꯨ ꯂꯩꯀꯣꯜ ꯑꯗꯨꯗ ꯈꯨꯠꯂꯥꯏ ꯃꯇꯤꯛ ꯆꯥꯅ ꯄꯥꯏꯔꯗꯨꯅ ꯆꯪꯈ꯭ꯔꯦ꯫ ꯂꯩꯀꯣꯜ ꯑꯗꯨꯗ ꯍꯩꯅꯝ ꯂꯩꯅꯝ ꯀꯌꯥ ꯑꯗꯨꯅ ꯃꯍꯥꯛꯄꯨ ꯁꯨꯝꯍꯠꯂꯝꯃꯤ꯫ ꯊꯧꯅꯥ ꯐꯅ ꯆꯪꯁꯤꯜꯂꯛꯈꯤꯕ ꯃꯍꯥꯛ ꯍꯧꯖꯤꯛꯇꯤ ꯃꯁꯥ ꯑꯗꯨ ꯏꯇꯥꯎ ꯇꯥꯎꯈ꯭ꯔꯦ꯫ ꯌꯦꯡꯂꯨ ꯌꯦꯡꯂꯨꯕ ꯃꯥꯏꯀꯩ ꯈꯨꯗꯤꯡꯃꯛ ꯑꯃꯨꯛꯇ ꯎꯈꯤꯗ꯭ꯔꯤꯕ ꯃꯑꯣꯡꯗ ꯐꯖ ꯐꯖꯔꯕ ꯍꯩꯔꯥꯡ ꯂꯩꯔꯥꯡꯇꯅ ꯄꯤꯛ ꯊꯜꯂꯝꯕ ꯑꯗꯨꯗ ꯃꯈꯨꯠꯇ ꯈꯨꯠꯄꯥꯏ ꯆꯦꯠꯅ ꯄꯥꯏꯔꯤꯕ ꯊꯥꯡꯁꯥꯡ ꯑꯗꯨ ꯐꯥꯎꯕ ꯃꯇꯣꯟ ꯑꯗꯨ ꯂꯩꯃꯥꯏꯗ ꯅꯣꯟꯊꯗꯨꯅ ꯃꯈꯨꯠ ꯅꯥꯝꯃꯅ ꯍꯩ ꯂꯩꯁꯤꯡ ꯑꯗꯨ ꯅꯥꯜꯂ ꯅꯥꯜꯂꯗꯨꯅ ꯆꯠꯂꯝꯃꯤ꯫ ꯃꯊꯪ ꯃꯊꯪ ꯐꯥꯎꯔꯒ ꯑꯁꯨꯝ ꯂꯥꯛꯄ ꯃꯇꯝꯗ ꯃꯍꯥꯛꯅ ꯂꯥꯛꯂꯤꯕ ꯄꯥꯟꯗꯝ ꯑꯗꯨꯃꯛ ꯃꯃꯥꯡꯗ ꯂꯩꯔꯝꯂꯦ꯫ ꯃꯁꯥ ꯃꯔꯦꯡ ꯐꯟꯅ ꯂꯣꯡꯂꯕ, ꯋꯥꯡꯂꯕ ꯍꯩꯇꯨꯞ ꯄꯥꯝꯕꯤ ꯑꯃ ꯍꯧꯔꯤꯕ ꯑꯗꯨ ꯎꯔꯦ꯫ ꯁꯪꯇ꯭ꯔꯤꯛ ꯁꯪꯕ ꯃꯅꯥꯁꯤꯡ ꯑꯗꯨꯒꯤ ꯃꯔꯛꯇ ꯅꯨꯡꯁꯥꯒꯤ ꯃꯉꯥꯜꯅ ꯌꯩꯕ ꯃꯇꯝꯗ ꯂꯪꯇ꯭ꯔꯤꯛ ꯂꯪꯅ ꯁꯅꯥꯒꯤ ꯍꯩꯇꯨꯞ ꯑꯃ ꯄꯥꯜꯂꯤꯕ ꯑꯗꯨ ꯎꯔꯦ꯫ ꯎꯖꯥꯎꯁꯨ ꯑꯣꯏꯕꯅꯤꯅ ꯑꯩꯍꯥꯛꯅ ꯀꯥꯗꯨꯅ ꯍꯦꯛꯂꯨꯒꯗꯕꯁꯨ ꯅꯥꯇꯩ ꯀꯌꯥ ꯆꯥꯔꯣꯏꯗꯣ꯫ ꯑꯗꯨꯗꯤ ꯑꯩ ꯀꯔꯤ ꯇꯧꯁꯤꯒꯦ? ꯑꯁꯨꯝꯅ ꯋꯥꯈꯜ ꯉꯥꯏꯍꯥꯛ ꯇꯧꯔꯒ ꯃꯍꯥꯛ ꯎꯖꯥꯎ ꯑꯗꯨ ꯀꯥꯅꯅꯕ ꯍꯣꯠꯅꯩ꯫ ꯑꯗꯨꯕꯨ ꯎꯖꯥꯎ ꯑꯗꯨꯗꯤ ꯀꯥꯕ ꯉꯝꯈꯤꯗ꯭ꯔꯦ꯫ ꯃꯈꯣꯡ ꯃꯈꯨꯠ ꯍꯨꯕꯥꯠꯂꯒꯗꯃꯛ ꯇꯣꯛꯂꯦ꯫ ꯃꯅꯥꯛ ꯑꯗꯨꯋꯥꯏꯗ ꯇꯥꯔꯝꯕ ꯅꯨꯡꯗꯨꯝ ꯈꯔ ꯈꯨꯜꯂꯒ ꯑꯃꯨꯛ ꯊꯣꯝꯕꯗꯁꯨ ꯍꯩꯇꯨꯞ ꯑꯗꯨꯗꯤ ꯃꯁꯤ ꯁꯨꯛꯂꯦꯡ ꯍꯦꯛ ꯂꯦꯡꯈꯤꯗ꯭ꯔꯦ꯫ ꯅꯨꯃꯤꯠ ꯆꯨꯞꯄ ꯑꯁꯤꯃ ꯍꯣꯠꯅꯔꯕꯁꯨ ꯎꯄꯥꯏ ꯂꯩꯇ꯭ꯔꯦ꯫ ꯋꯥꯔꯛꯂꯗꯨꯅ ꯃꯍꯥꯛ ꯄꯣꯊꯥꯅꯤꯡꯂꯛꯂꯝꯃꯤ꯫ ꯎꯈꯣꯡ ꯑꯗꯨꯗ ꯆꯪꯁꯤꯟꯗꯨꯅ ꯉꯥꯊꯔꯒ ꯐꯝꯃꯤ꯫ ꯑꯁꯨꯝꯅ ꯄꯣꯊꯥꯔꯤꯉꯩ ꯃꯍꯥꯛ ꯇꯨꯝꯊꯣꯛꯈꯤꯕ ꯈꯪꯍꯧꯗ꯭ꯔꯦ꯫ ꯃꯍꯥꯛꯅ ꯇꯨꯝꯊꯈ꯭ꯔꯤꯉꯩ ꯎꯖꯥꯎ ꯑꯗꯨꯒꯤ ꯃꯔꯨꯝꯗꯒꯤ ꯆꯥꯎꯔꯕ, ꯉꯧꯔꯣꯛ ꯉꯧꯔꯕ ꯑꯉꯧꯕ ꯆꯤꯡꯂꯥꯏ ꯑꯃ ꯊꯣꯔꯛꯂꯝꯃꯤ꯫ ꯃꯩꯅ ꯒ꯭ꯔꯪ ꯒ꯭ꯔꯪ ꯍꯧꯅ ꯆꯥꯛꯂꯕꯒꯨꯝ ꯃꯃꯤꯠ ꯑꯅꯤꯗꯨꯅ ꯎꯈꯣꯡꯗ ꯇꯨꯝꯗꯨꯅ ꯂꯩꯔꯤꯕ ꯅꯨꯄꯥ ꯑꯗꯨꯗ ꯌꯦꯡꯂꯝꯃꯤ꯫ ꯃꯁꯥ ꯑꯅꯤꯗꯨ ꯐꯟꯗꯣꯔꯛꯇꯨꯅ ꯃꯐꯝ ꯑꯗꯨꯗ ꯂꯦꯞꯂꯝꯃꯤ꯫ ꯑꯗꯨꯒ ꯃꯌꯥ ꯑꯗꯨ ꯂꯥꯎꯅ ꯀꯥꯊꯣꯔꯛꯇꯨꯅ ꯍꯤꯒꯣꯛ ꯃꯆꯨꯒꯤ ꯃꯩꯕꯨꯜ ꯈꯔ ꯎꯈꯣꯡꯗ ꯐꯝꯂꯤꯕ ꯅꯨꯄꯥ ꯃꯆꯥ ꯑꯍꯜ ꯑꯗꯨꯗ ꯀꯥꯝꯁꯤꯜꯂꯝꯃꯤ꯫ ꯃꯩꯕꯨꯜ ꯑꯗꯨꯅ ꯅꯨꯄꯥ ꯑꯗꯨꯒꯤ ꯍꯛꯆꯥꯡꯗ ꯍꯦꯛ ꯊꯦꯡꯈꯤꯕ ꯃꯇꯝꯗ, ꯇꯨꯝꯗꯨꯅ ꯂꯩꯔꯤꯕ ꯃꯇꯧ ꯑꯗꯨ ꯍꯦꯟꯅ ꯀꯨꯏꯅ ꯆꯍꯤ 5ꯔꯣꯝ ꯇꯨꯝꯅꯅꯕ ꯃꯟꯇ꯭ꯔ ꯑꯣꯏꯕꯅ ꯃꯁꯤ ꯑꯃꯠꯇ ꯂꯦꯡꯈꯤꯗ꯭ꯔꯦ꯫ ꯑꯁꯨꯝꯅ ꯇꯧꯔꯝꯂꯕ ꯃꯇꯨꯡꯗ ꯆꯤꯡꯂꯥꯏ ꯑꯗꯨ ꯎꯖꯥꯎ ꯑꯗꯨꯒꯤ ꯃꯔꯨꯝꯗ ꯑꯃꯨꯛ ꯆꯪꯈ꯭ꯔꯦ꯫ ꯑꯁꯣꯝꯗꯅ ꯀꯝꯗꯧꯔꯤ? ꯅꯨꯃꯤꯠ ꯅꯤꯅꯤ ꯍꯨꯝꯅꯤ ꯁꯨꯔꯕ ꯐꯥꯎꯕ ꯃꯌꯥꯝꯕ ꯑꯍꯜ ꯑꯗꯨ ꯍꯜꯂꯛꯇꯕ ꯑꯁꯤꯗꯗꯤ ꯃꯅꯥꯎꯅꯨꯄꯥ ꯑꯅꯤꯗꯨ ꯃꯊ꯭ꯋꯥꯏ ꯋꯥꯔꯝꯃꯤ꯫ ꯃꯇꯝ ꯑꯗꯨꯗ ꯈꯥꯡꯕ ꯉꯝꯂꯛꯇ꯭ꯔꯗꯨꯅ ꯃꯌꯥꯝꯕ ꯌꯥꯏꯃ ꯑꯗꯨꯅ ꯑꯁꯨꯝꯅ ꯍꯥꯏꯔꯝꯃꯤ, "ꯏꯌꯥꯝꯕꯒꯤ ꯑꯇꯣꯝꯕ, ꯅꯍꯥꯛ ꯃꯐꯝ ꯑꯁꯤꯗ ꯑꯩꯍꯥꯛꯄꯨ ꯉꯥꯏꯔꯝꯃꯨ꯫ ꯑꯩꯍꯥꯛ ꯏꯌꯥꯝꯕ ꯑꯍꯜꯒꯤ ꯈꯣꯡꯒꯨꯜ ꯂꯤꯔꯨꯈꯤꯒꯦ꯫" ꯑꯇꯣꯝꯕꯅ ꯈꯨꯝꯃꯤ, "ꯇꯥꯇꯣꯟ, ꯑꯩꯍꯥꯛꯀ ꯄꯨꯟꯅ ꯆꯠꯃꯤꯟꯅꯁꯤ꯫ ꯌꯥꯝꯕꯨꯡ ꯑꯍꯜꯒꯨꯝꯅ ꯇꯥꯇꯣꯟꯁꯨ ꯑꯃꯨꯛ ꯂꯥꯏꯕꯛ ꯊꯤꯗꯨꯅ ꯍꯜꯂꯛꯇꯕ ꯊꯣꯛꯂꯕꯗꯤ ꯑꯩ ꯌꯥꯝꯅ ꯅꯤꯡꯉꯝꯍꯧꯔꯣꯏ꯫" ꯌꯥꯏꯃꯅ ꯈꯨꯝꯃꯤ, "ꯑꯇꯣꯝꯕ, ꯅꯍꯥꯛ ꯑꯩꯕꯨ ꯆꯤꯡꯅꯒꯅꯨꯅꯦ꯫ ꯌꯥꯝꯕꯨꯡ ꯑꯍꯜꯗꯒꯤ ꯊꯧꯅꯥ ꯂꯤꯡꯖꯦꯜ ꯇꯥꯗ꯭ꯔꯕ ꯅꯌꯥꯝꯕ ꯌꯥꯏꯃꯅꯤꯅꯦ꯫ ꯑꯩꯍꯥꯛꯀꯤ ꯋꯥꯁꯦ ꯅꯍꯥꯛꯅ ꯊꯥꯖꯧ꯫ ꯑꯩꯍꯥꯛ ꯁꯣꯏꯗꯅ ꯌꯥꯝꯕꯨꯡ ꯑꯍꯜꯕꯨ ꯃꯐꯝ ꯑꯁꯤꯗ ꯄꯨꯗꯨꯅ ꯍꯜꯂꯛꯀꯗꯧꯔꯤꯕꯅꯤ꯫" ꯑꯁꯨꯝꯅ ꯅꯥꯄꯜ ꯂꯩꯔꯕ ꯃꯌꯥꯝꯕ ꯌꯥꯏꯃ ꯑꯁꯤꯁꯨ ꯃꯅꯥꯎꯅꯨꯄꯥ ꯑꯗꯨꯒꯤ ꯋꯥꯗꯨ ꯇꯨꯡꯑꯣꯏꯅꯔꯝꯂꯒ ꯂꯩꯀꯣꯜ ꯑꯗꯨꯗ ꯆꯪꯈꯤꯔꯝꯃꯤ꯫ ꯃꯍꯥꯛꯁꯨ ꯍꯩꯅꯝ ꯂꯩꯅꯝꯁꯤꯡ ꯑꯗꯨ ꯑꯁꯨꯝ ꯑꯁꯨꯝ ꯐꯥꯎꯗꯨꯅ ꯂꯥꯛꯄ ꯃꯇꯝꯗ ꯊꯧꯅꯥ ꯀꯌꯥ ꯑꯗꯨ ꯇꯞꯅ ꯇꯞꯅ ꯃꯥꯡꯈꯤꯔꯝꯃꯤ꯫ ꯃꯍꯥꯛꯀꯤ ꯃꯁꯥꯗꯨ ꯏꯇꯟ ꯇꯟꯊꯔꯛꯂꯝꯃꯤ꯫ ꯈ꯭ꯋꯥꯡꯆꯦꯠ ꯑꯗꯨꯗ ꯊꯥꯡꯁꯥꯡ ꯑꯗꯨ ꯌꯦꯞꯁꯤꯟꯗꯨꯅ ꯐꯖꯔꯕ ꯂꯩꯔꯥꯡ ꯈꯔ ꯑꯗꯨ ꯍꯦꯛꯇꯨꯅ ꯋꯥꯈꯜ ꯑꯣꯟꯗꯨꯅ ꯐꯥꯎꯕ ꯂꯩꯊꯣꯛꯈ꯭ꯔꯦ꯫ ꯑꯗꯨꯕꯨ ꯂꯦꯞꯇꯅ ꯑꯁꯨꯝ ꯆꯪꯁꯤꯜꯂꯛꯄ ꯃꯇꯝꯗ ꯍꯩꯇꯨꯞ ꯄꯥꯝꯕꯤ ꯑꯗꯨꯒꯤ ꯃꯅꯥꯛ ꯌꯧꯔꯛꯂꯦ꯫ ꯎꯈꯣꯡ ꯑꯗꯨꯗ ꯃꯌꯥꯝꯕ ꯑꯍꯜꯅ ꯅꯤꯡꯉꯥꯏꯗꯅ ꯇꯨꯝꯗꯨꯅ ꯂꯩꯔꯝꯕ ꯑꯗꯨ ꯃꯍꯥꯛꯅ ꯎꯔꯦ꯫ ꯃꯍꯥꯛ ꯊꯣꯏꯅ ꯅꯨꯡꯁꯥ ꯊꯤꯕ ꯄꯣꯛꯇꯦ꯫ ꯃꯍꯥꯛꯀꯤ ꯋꯥꯈꯜꯗ ꯑꯁꯨꯝꯅ ꯈꯜꯂꯝꯃꯤ, "ꯑꯣ, ꯀꯌꯥꯗ ꯅꯨꯡꯉꯥꯏꯅ ꯄꯣꯊꯥꯔꯤꯕꯅꯣꯅꯦ ꯑꯩꯈꯣꯏ ꯇꯥꯆꯧꯁꯦ꯫ ꯑꯁꯣꯝꯗꯅ ꯑꯩꯈꯣꯏꯗꯤ ꯄꯥꯈꯠꯅꯗꯅ ꯋꯥꯅꯔꯨꯔꯦꯗꯅ꯫" ꯃꯇꯧ ꯑꯁꯨꯝꯅ ꯃꯍꯥꯛꯅ ꯍꯦꯛꯇꯨꯅ ꯄꯨꯔꯛꯂꯤꯕ ꯂꯩꯔꯥꯡꯁꯤꯡ ꯑꯗꯨ ꯃꯅꯥꯛꯇ ꯊꯝꯗꯨꯅ ꯃꯌꯥꯝꯕ ꯑꯗꯨꯒꯤ ꯅꯥꯀꯜꯗ ꯃꯍꯥꯛꯁꯨ ꯋꯥꯔꯗꯨꯅ ꯉꯥꯏꯍꯥꯛ ꯐꯝꯂꯝꯃꯤ꯫ ꯑꯗꯨꯕꯨ ꯃꯍꯥꯛꯅ ꯂꯥꯛꯄꯒꯤ ꯃꯔꯝ ꯑꯗꯨ ꯏꯈꯟ ꯍꯦꯛ ꯈꯟꯖꯤꯜꯂꯨꯕ ꯇꯧꯗꯅ ꯃꯍꯥꯛꯁꯨ ꯇꯨꯝꯊꯣꯛꯈ꯭ꯔꯦ꯫ ꯃꯌꯥꯝꯕ ꯑꯗꯨꯃꯛꯇꯗ ꯇꯧꯈꯤꯕ ꯑꯗꯨꯒꯨꯝꯅ ꯆꯤꯡꯂꯥꯏ ꯑꯗꯨ ꯍꯟꯗꯛꯁꯨ ꯊꯣꯔꯛꯇꯨꯅ ꯌꯥꯏꯃ ꯑꯁꯤꯁꯨ ꯑꯍꯜ ꯑꯗꯨꯒꯨꯝꯅ ꯇꯨꯝꯍꯟꯗꯨꯅ ꯊꯝꯈ꯭ꯔꯦ꯫ ꯃꯆꯤꯜ ꯃꯅꯥꯎ ꯑꯅꯤꯃꯛ ꯃꯤꯠꯀꯞ ꯑꯃꯠꯇ ꯊꯣꯛꯄ ꯇꯧꯗꯅ ꯇꯨꯝꯈꯤꯕ ꯑꯁꯤꯗ ꯂꯩꯀꯣꯜꯒꯤ ꯃꯄꯥꯟꯗ ꯂꯩꯍꯧꯔꯤꯕ ꯑꯇꯣꯝꯕ ꯑꯗꯨꯗꯤ ꯍꯦꯟꯅ ꯃꯤꯄꯥꯏꯕ ꯐꯥꯎꯔꯝꯃꯤ꯫ ꯃꯊꯪꯒꯤ ꯅꯨꯃꯤꯠ ꯅꯣꯡꯉꯥꯜꯂꯕ ꯐꯥꯎꯕꯗꯁꯨ ꯃꯌꯥꯝꯕ ꯑꯅꯤꯃꯛ ꯍꯜꯂꯛꯇ꯭ꯔꯕ ꯑꯁꯤꯗꯗꯤ ꯄꯟꯊꯕ ꯇꯧꯗꯅ ꯑꯇꯣꯟꯕ ꯑꯗꯨ ꯃꯍꯥꯛꯁꯨ ꯃꯍꯥꯛꯀꯤ ꯈꯨꯠꯂꯥꯏ ꯊꯥꯡꯁꯥꯡ ꯑꯗꯨ ꯄꯥꯏꯗꯨꯅ ꯂꯩꯀꯣꯜ ꯑꯗꯨꯗ ꯆꯪꯁꯤꯜꯂꯛꯂꯝꯃꯤ꯫ ꯍꯦꯛ ꯆꯪꯁꯤꯟꯕ ꯍꯧꯔꯛꯄꯒ ꯂꯩꯅꯝ ꯀꯌꯥꯁꯤꯡ ꯑꯗꯨꯅ ꯃꯍꯥꯛꯀꯤ ꯃꯊꯧꯅꯥ ꯑꯗꯨꯕꯨ ꯍꯨꯔꯥꯟꯒꯗꯕꯒꯤ ꯇꯧꯔꯛꯄ ꯑꯗꯨ ꯑꯇꯣꯝꯕ ꯑꯁꯤꯅꯗꯤ ꯈꯪꯂꯗꯨꯅ ꯋꯥꯈꯜ ꯑꯃꯠꯇ ꯁꯣꯏꯊꯣꯛꯇꯅ ꯊꯥꯡꯁꯥꯡ ꯑꯗꯨ ꯃꯈꯨꯠ ꯆꯦꯠꯅ ꯄꯥꯏꯗꯨꯅ ꯂꯦꯞꯇꯅ ꯑꯁꯨꯝ ꯆꯪꯁꯤꯜꯂꯛꯂꯝꯃꯤ꯫ ꯑꯁꯨꯝ ꯑꯁꯨꯝ ꯆꯪꯁꯤꯜꯂꯛꯄꯅ ꯍꯩꯇꯨꯞ ꯄꯥꯝꯕꯤ ꯑꯗꯨꯒꯤ ꯃꯅꯥꯛ ꯌꯧꯔꯕꯗ ꯑꯇꯣꯝꯕ ꯑꯁꯤꯅ ꯃꯌꯥꯝꯕ ꯑꯅꯤꯕꯨ ꯎꯔꯝꯃꯤ꯫ ꯆꯪꯁꯤꯟꯗꯨꯅ ꯌꯦꯡꯂꯨꯕꯗꯗꯤ ꯃꯌꯥꯝꯕ ꯑꯅꯤ ꯑꯗꯨ ꯃꯇꯝ ꯀꯨꯏꯅ ꯇꯨꯝꯅꯕꯒꯤ ꯃꯟꯇ꯭ꯔꯅ ꯃꯈꯣꯏ ꯃꯈꯣꯏꯒꯤ ꯍꯛꯆꯥꯡꯗ ꯆꯪꯁꯤꯟꯈ꯭ꯔꯦ꯫ ꯃꯗꯨ ꯍꯦꯛ ꯈꯪꯕ ꯃꯤꯀꯨꯞꯇ ꯑꯁꯨꯝꯅ ꯈꯜꯂꯤ, "ꯑꯣ, ꯏꯄꯥ ꯏꯕꯨꯡꯉꯣꯅ ꯍꯥꯏꯕꯤꯔꯛꯈꯤꯕꯒꯤ ꯃꯇꯨꯡ ꯏꯟꯅ ꯃꯐꯝ ꯑꯁꯤꯗ ꯂꯩꯔꯤꯕ ꯆꯤꯡꯂꯥꯏ ꯑꯗꯨ ꯃꯤꯑꯣꯏꯕꯗꯤ ꯆꯥꯗꯦ ꯍꯥꯏꯈꯤꯕꯅꯤ꯫ ꯑꯗꯨ ꯑꯣꯏꯕ ꯇꯥꯔꯒꯗꯤ ꯏꯌꯥꯝꯕ ꯑꯅꯤꯁꯤ ꯆꯤꯡꯂꯥꯏ ꯑꯗꯨꯒꯤ ꯃꯤꯇ꯭ꯔꯪꯗ ꯁꯣꯏꯗꯅ ꯄꯪꯊꯈꯤꯕ ꯑꯣꯏꯔꯤꯅꯤ꯫ ꯑꯗꯨꯗꯤ ꯑꯩꯍꯥꯛ ꯃꯐꯝ ꯑꯁꯤꯗ ꯆꯤꯡꯂꯥꯏ ꯑꯗꯨ ꯊꯣꯔꯛꯄ ꯉꯥꯏꯔꯒꯦ꯫" ꯋꯥꯈꯜ ꯑꯁꯤꯒ ꯂꯣꯏꯅꯅ ꯆꯤꯡꯂꯥꯏ ꯑꯗꯨ ꯊꯣꯔꯛꯄ ꯌꯥꯝꯅ ꯆꯦꯛꯁꯤꯟꯅ ꯉꯥꯏꯔꯝꯃꯤ꯫ ꯑꯗꯨꯕꯨ ꯃꯍꯥꯛꯅ ꯉꯥꯏꯔꯤꯕ ꯃꯈꯩ ꯆꯤꯡꯂꯥꯏ ꯑꯗꯨꯗꯤ ꯊꯣꯔꯛꯄ ꯀꯧꯕ ꯂꯩꯈꯤꯗ꯭ꯔꯦ꯫ ꯃꯇꯝ ꯑꯗꯨꯗ ꯑꯇꯣꯝꯕ ꯑꯁꯤ ꯇꯞꯅ ꯇꯞꯅ ꯆꯣꯛꯊꯔꯛꯂꯝꯃꯤ꯫ ꯂꯦꯞꯂꯝꯕꯗꯒꯤ ꯐꯝꯊꯔꯛꯂꯝꯃꯤ꯫ ꯐꯝꯊꯔꯛꯄꯗꯒꯤ ꯎꯈꯣꯡꯗ ꯉꯥꯊꯔꯛꯂꯝꯃꯤ꯫ ꯑꯗꯨꯕꯨ ꯃꯍꯥꯛꯁꯨ ꯃꯌꯥꯝꯕ ꯑꯅꯤ ꯑꯁꯤꯒꯨꯝꯅ ꯇꯨꯝꯗꯨꯅ ꯂꯩꯊꯣꯛꯄ ꯌꯥꯕ ꯅꯠꯇꯦ ꯍꯥꯏꯕ ꯑꯁꯤ ꯋꯥꯈꯜꯗ ꯈꯜꯂꯗꯨꯅ, ꯇꯨꯝꯅꯤꯡꯕ ꯄꯣꯛꯇꯅꯕ ꯎꯄꯥꯏ ꯊꯤꯔꯛꯄ ꯃꯇꯝꯗ ꯃꯍꯥꯛꯀꯤ ꯊꯥꯡꯁꯥꯡ ꯑꯗꯨꯅ ꯑꯣꯏ ꯊꯪꯕ ꯈꯨꯗꯥꯡꯗ ꯁꯥꯡꯅ ꯆꯤꯡꯂꯝꯃꯤ꯫ ꯃꯗꯨꯗꯒꯤ ꯊꯣꯛꯂꯛꯄ ꯏ ꯑꯗꯨꯗ ꯍꯩ ꯃꯍꯤ ꯇꯩꯁꯤꯜꯂꯝꯃꯤ꯫ ꯃꯇꯝ ꯑꯗꯨꯗ ꯎꯏꯊꯔꯨꯔꯕ ꯃꯃꯤꯠ ꯑꯗꯨ ꯈꯪꯁꯤꯡ ꯁꯤꯡꯂꯛꯈꯤ꯫ ꯑꯁꯨꯝꯅ ꯍꯦꯛ ꯎꯏꯊꯔꯛꯄ ꯃꯤꯠꯀꯨꯞ ꯈꯨꯗꯤꯡ ꯑꯁꯨꯝꯅ ꯇꯧꯔꯗꯨꯅ ꯆꯤꯡꯂꯥꯏ ꯑꯗꯨ ꯊꯣꯛꯂꯛꯄ ꯉꯥꯏꯔꯝꯃꯤ꯫ ꯅꯨꯃꯤꯠ ꯅꯤꯅꯤ ꯂꯩꯔꯕ ꯃꯇꯨꯡꯗ ꯆꯤꯡꯂꯥꯏ ꯑꯗꯨ ꯎꯖꯥꯎ ꯑꯗꯨꯒꯤ ꯃꯔꯨꯝꯗꯒꯤ ꯊꯣꯔꯛꯂꯝꯃꯤ꯫ ꯎꯈꯣꯡꯗ ꯂꯩꯔꯤꯕ ꯃꯤꯑꯣꯏ ꯑꯍꯨꯝ ꯑꯗꯨꯗ ꯌꯦꯡꯂꯝꯃꯤ꯫ ꯑꯗꯨꯕꯨ ꯑꯉꯛꯄꯗꯤ, ꯃꯤꯑꯣꯏꯕ ꯑꯃꯗꯤ ꯇꯨꯝꯗꯅ ꯂꯩꯔꯝꯕ ꯑꯁꯤꯗ ꯆꯤꯡꯂꯥꯏ ꯑꯗꯨ ꯃꯌꯥꯗꯒꯤ ꯃꯩꯕꯨꯜ ꯀꯥꯝꯊꯣꯔꯛꯅꯕ ꯍꯣꯠꯅꯔꯛꯂꯝꯃꯤ꯫ ꯑꯗꯨꯕꯨ ꯑꯇꯣꯝꯕꯅ ꯊꯥꯡꯁꯥꯡ ꯑꯗꯨꯅ ꯆꯤꯡꯂꯥꯏ ꯑꯗꯨꯒꯤ ꯃꯉꯛꯁꯝ ꯑꯗꯨ ꯆꯣꯡꯈꯠꯇꯨꯅ ꯀꯛꯂꯝꯃꯤ꯫ ꯃꯇꯝ ꯑꯗꯨꯗ ꯇꯨꯝꯗꯨꯅ ꯂꯩꯔꯨꯔꯕ ꯃꯌꯥꯝꯕ ꯑꯅꯤꯗꯨ ꯃꯤꯠꯀꯞ ꯊꯣꯔꯛꯂꯦ꯫ ꯃꯈꯣꯏ ꯑꯍꯨꯝꯅ ꯃꯈꯣꯏ ꯃꯈꯣꯏꯒꯤ ꯊꯥꯡꯁꯥꯡꯁꯤꯡ ꯑꯗꯨ ꯄꯥꯏꯗꯨꯅ ꯆꯤꯡꯂꯥꯏ ꯑꯗꯨꯗ ꯍꯣꯠꯆꯤꯜꯂꯝꯃꯤ꯫ ꯃꯉꯛꯀ ꯃꯁꯥꯒ ꯇꯣꯉꯥꯟ ꯇꯣꯉꯥꯟ ꯇꯥꯔꯕ ꯆꯤꯡꯂꯥꯏ ꯑꯗꯨꯅ ꯑꯔꯣꯏꯕ ꯃꯤꯠꯀꯨꯞ ꯑꯣꯏꯔꯝꯗꯥꯏ ꯑꯁꯤꯗ ꯑꯁꯨꯝꯅ ꯍꯥꯏꯔꯝꯃꯤ, "ꯑꯩꯍꯥꯛꯅ ꯉꯁꯤ ꯐꯥꯎꯕꯗ ꯃꯐꯝ ꯑꯁꯤꯗ ꯂꯥꯛꯄ ꯃꯤꯑꯣꯏ ꯀꯅꯥꯒꯨꯝꯕ ꯑꯃꯠꯇ ꯃꯊ꯭ꯋꯥꯏ ꯂꯧꯈꯤꯕ ꯂꯩꯇꯦ꯫ ꯃꯇꯨ ꯅꯥꯝꯃ ꯐꯥꯎꯕ ꯁꯣꯛꯇꯅ ꯃꯐꯝ ꯑꯁꯤꯗꯒꯤ ꯇꯦꯛꯇ ꯀꯥꯏꯗꯅ ꯍꯜꯍꯟꯈꯤꯕ ꯉꯥꯛꯇꯅꯤ꯫ ꯑꯗꯨꯕꯨ ꯇꯥꯏꯕꯪ ꯃꯤꯑꯣꯏꯕ ꯅꯈꯣꯏꯅ ꯐꯠꯇꯕ ꯋꯥꯈꯜꯅ ꯂꯝꯖꯤꯡꯗꯨꯅ ꯃꯐꯝ ꯑꯁꯤꯗ ꯆꯪꯈꯤꯕ ꯃꯤꯑꯣꯏ ꯄꯨꯝꯅꯃꯛ ꯑꯩꯍꯥꯛꯅ ꯆꯥꯊꯣꯛꯄꯒꯨꯝꯅ ꯋꯥꯔꯤꯅꯔꯤꯕꯅꯤ꯫ ꯃꯗꯨꯗꯁꯨ ꯅꯠꯇꯅ ꯁꯅꯥꯒꯤ ꯍꯩꯇꯨꯞ ꯑꯁꯤ ꯑꯩꯍꯥꯛꯅ ꯁꯦꯟꯅꯖꯔꯤꯕꯒꯤ ꯃꯔꯝ ꯑꯗꯨꯗꯤ ꯇꯥꯏꯕꯪ ꯃꯤꯑꯣꯏꯕ ꯅꯈꯣꯏꯗꯤ ꯀꯔꯥꯝ ꯆꯥꯎꯏ, ꯑꯄꯦꯟꯕꯁꯨ ꯅꯥꯏꯗꯦ꯫ ꯀꯔꯤꯒꯨꯝꯕ ꯍꯩꯇꯨꯞ ꯑꯁꯤꯅ ꯇꯥꯏꯕꯪ ꯃꯤꯑꯣꯏꯕ ꯑꯃꯒꯤ ꯃꯈꯨꯠꯇ ꯍꯦꯛ ꯌꯧꯈꯤꯕ ꯊꯣꯛꯂꯕꯗꯤ ꯇꯥꯏꯕꯪꯄꯥꯜ ꯑꯁꯤ ꯃꯊꯛ ꯃꯈꯥ ꯑꯣꯟꯈꯤꯒꯗꯧꯔꯤꯕꯅꯤ꯫ ꯃꯗꯨ ꯊꯣꯛꯍꯟꯅꯤꯡꯗꯗꯨꯅ ꯑꯩꯍꯥꯛꯅ ꯁꯦꯟꯅꯖꯕꯅꯤ꯫ ꯑꯗꯨꯕꯨ ꯍꯧꯖꯤꯛꯇꯤ ꯅꯈꯣꯏꯅ ꯑꯩꯍꯥꯛꯀꯤ ꯊꯋꯥꯏ ꯑꯁꯤ ꯂꯧꯕꯤꯔꯦ꯫ ꯊꯋꯥꯏ ꯑꯁꯤ ꯂꯧꯕꯤꯕꯇ ꯅꯠꯇꯅ ꯑꯩꯍꯥꯛ ꯏꯆꯥ ꯃꯔꯤ ꯂꯩꯖꯔꯤꯕ ꯑꯗꯨꯁꯨ ꯉꯁꯤꯗꯒꯤꯗꯤ ꯃꯃꯥ ꯑꯩꯍꯥꯛꯀ ꯀꯥꯏꯅꯕ ꯇꯥꯔꯒꯅꯤꯗꯣ꯫" ꯋꯥꯍꯩꯁꯤꯡ ꯑꯁꯤ ꯍꯥꯏꯔꯝꯗꯨꯅ ꯃꯄꯤ ꯂꯦꯞꯄ ꯂꯩꯇꯅ ꯆꯤꯟꯊꯔꯝꯂꯕ ꯃꯇꯨꯡ, ꯆꯤꯡꯂꯥꯏ ꯑꯉꯧꯕ ꯑꯗꯨꯒꯤ ꯃꯤꯍꯨꯜꯁꯨ ꯂꯦꯞꯈꯤꯔꯝꯃꯤ꯫ ꯃꯍꯥꯛꯅ ꯍꯥꯏꯔꯝꯕ ꯋꯥꯐꯝꯁꯤꯡ ꯑꯗꯨ ꯊꯣꯏꯅ ꯈꯟꯖꯤꯜꯂꯨꯕ ꯇꯧꯗꯅ, ꯃꯆꯤꯜ ꯃꯅꯥꯎ ꯑꯍꯨꯝ ꯑꯁꯤꯅ ꯍꯩꯇꯨꯞ ꯑꯗꯨꯕꯨ ꯑꯃꯅ ꯑꯃꯒꯤ ꯃꯈꯨꯠ ꯁꯝꯅꯗꯨꯅ ꯀꯥꯈꯠꯇꯨꯅ ꯍꯦꯛꯂꯝꯃꯤ ꯑꯃꯗꯤ ꯍꯩꯇꯨꯞ ꯑꯗꯨꯕꯨ ꯃꯌꯨꯝ ꯇꯝꯅ ꯄꯨꯔꯛꯂꯝꯃꯤ꯫ ꯃꯈꯣꯏꯅ ꯍꯩꯇꯨꯞ ꯑꯗꯨ ꯍꯦꯛ ꯍꯦꯛꯇꯨꯅ ꯄꯨꯈ꯭ꯔꯕ ꯃꯇꯨꯡꯗ, ꯂꯩꯀꯣꯜ ꯑꯗꯨꯗꯤ ꯑꯉꯛꯄ ꯐꯪꯅ ꯑꯑꯣꯟꯕ ꯑꯃ ꯑꯣꯟꯈ꯭ꯔꯦ꯫ ꯂꯩꯔꯥꯡ ꯄꯨꯝꯅꯃꯛ ꯂꯩꯃꯥꯏꯗ ꯀꯦꯟꯈ꯭ꯔꯦ꯫ ꯑꯁꯪꯕ, ꯑꯉꯥꯡꯕ, ꯍꯪꯒꯥꯝꯄꯥꯜ ꯃꯆꯨꯒꯤ ꯂꯩꯅꯥ ꯀꯌꯥꯁꯤꯡ ꯑꯗꯨꯁꯨ ꯅꯥꯀꯦꯟ ꯊꯥꯒꯤ ꯃꯇꯝꯗ ꯀꯦꯟꯈꯤꯕ ꯎꯅꯥꯒꯨꯝꯅ ꯃꯆꯨ ꯑꯣꯟꯗꯨꯅ ꯂꯣꯏꯅꯃꯛ ꯀꯦꯟꯈ꯭ꯔꯦ꯫ ꯃꯐꯝ ꯑꯁꯤꯗ ꯀꯅꯥꯃꯠꯇꯅ ꯐꯖꯔꯕ ꯂꯩꯀꯣꯜ ꯑꯃ ꯂꯩꯔꯝꯃꯤ ꯍꯥꯏꯕꯁꯤ ꯊꯥꯖꯈ꯭ꯔꯔꯣꯏ꯫ ꯑꯗꯨꯒ ꯑꯃꯔꯣꯝꯗ ꯃꯆꯤꯜ ꯃꯅꯥꯎ ꯑꯍꯨꯝ ꯑꯗꯨ ꯃꯌꯨꯝ ꯌꯧꯔꯦ꯫ ꯍꯩꯇꯨꯞ ꯑꯗꯨ ꯃꯄꯥ ꯏꯕꯨꯡꯉꯣꯗ ꯈꯨꯗꯣꯜ ꯑꯣꯏꯅ ꯀꯠꯂꯝꯃꯤ꯫ ꯃꯄꯥ ꯑꯗꯨꯗꯤ ꯑꯗꯨꯛꯀꯤ ꯃꯇꯤꯛ ꯍꯔꯥꯎꯔꯦ꯫ ꯇꯥꯏꯕꯪ ꯀꯅꯥꯃꯠꯇꯅ ꯉꯝꯅꯗ꯭ꯔꯕ ꯊꯕꯛ ꯑꯗꯨ ꯃꯍꯥꯛꯀꯤ ꯃꯆꯥꯅꯨꯄꯥ ꯑꯍꯨꯝ ꯑꯁꯤꯅ ꯏꯔꯥꯏ ꯂꯥꯏꯅ ꯉꯝꯗꯨꯅ ꯍꯜꯂꯛꯄ ꯑꯁꯤꯗꯗꯤ ꯍꯔꯥꯎꯈꯤꯕꯅ ꯃꯍꯥꯛ ꯑꯆꯧꯕ ꯆꯥꯛꯂꯦꯟ ꯑꯃ ꯁꯤꯜꯂꯝꯃꯤ꯫ ꯑꯗꯨꯒ ꯍꯩꯇꯨꯞ ꯑꯗꯨ ꯃꯈꯣꯏ ꯄꯨꯝꯅꯃꯛꯅ ꯃꯆꯦꯠ ꯃꯆꯦꯠ ꯆꯥꯃꯤꯟꯅꯔꯝꯃꯤ꯫ ꯍꯥꯏꯕꯒ ꯇꯧꯕꯒ ꯍꯩꯇꯨꯞ ꯑꯗꯨꯒꯤ ꯃꯇꯤꯛ ꯃꯌꯥꯏ ꯑꯗꯨꯅ ꯏꯃꯨꯡ ꯑꯁꯤ ꯑꯗꯨꯛꯀꯤ ꯃꯇꯤꯛ ꯅꯨꯡꯉꯥꯏꯔꯛꯂꯝꯃꯤ꯫ ꯑꯗꯨꯕꯨ ꯇꯥꯏꯕꯪꯄꯥꯜ ꯑꯁꯤꯗ ꯆꯠꯅꯗꯕ ꯂꯤꯆꯠ ꯑꯃ ꯏꯃꯨꯡ ꯑꯁꯤꯗ ꯆꯠꯅꯔꯛꯄ ꯑꯁꯤꯗ ꯃꯈꯣꯏꯒꯤ ꯈꯨꯡꯒꯪ ꯑꯗꯨ ꯑꯑꯣꯟꯕ ꯑꯃ ꯊꯦꯡꯅꯕ ꯇꯞꯅ ꯇꯞꯅ ꯍꯧꯔꯛꯂꯝꯃꯤ꯫ ꯈꯨꯡꯒꯪ ꯑꯗꯨꯗꯒꯤ ꯍꯦꯟꯗꯣꯔꯛꯇꯨꯅ ꯍꯧꯖꯤꯛꯇꯤ ꯂꯩꯕꯥꯛ ꯄꯨꯝꯅꯃꯛ ꯑꯋꯥ ꯑꯅꯥ ꯇꯥꯕ ꯍꯧꯔꯛꯂꯦ꯫ ꯇꯞꯅ ꯇꯞꯅ ꯑꯁꯨꯝ ꯑꯁꯨꯝ ꯆꯥꯎꯊꯣꯔꯛꯄꯅ ꯍꯧꯖꯤꯛꯇꯤ ꯃꯥꯂꯦꯝ ꯄꯨꯝꯕ ꯑꯁꯤ ꯑꯋꯥꯕ ꯅꯪꯂꯦ꯫ ꯃꯥꯂꯦꯝꯒꯤ ꯑꯏꯪ ꯑꯁꯥ, ꯀꯥꯂꯦꯟ, ꯅꯤꯡꯊꯝꯊꯥ, ꯑꯀꯥꯏꯕ ꯀꯌꯥ ꯂꯥꯛꯄ ꯍꯧꯔꯛꯂꯝꯃꯤ꯫ ꯃꯇꯝꯒꯤ ꯃꯇꯨꯡ ꯏꯟꯅ ꯁꯅꯥꯒꯤ ꯍꯩꯇꯨꯞ ꯆꯥꯔꯨꯕ ꯏꯃꯨꯡ ꯑꯗꯨꯁꯨ ꯑꯔꯣꯏꯕ ꯌꯥꯍꯤꯞ ꯇꯥꯟꯈꯤꯔꯝꯃꯤ꯫ ꯑꯗꯨꯕꯨ ꯃꯈꯣꯏꯅ ꯇꯧꯔꯝꯕ ꯊꯕꯛ ꯑꯗꯨꯒꯤꯗꯃꯛ ꯑꯋꯥ ꯆꯩꯊꯦꯡ ꯑꯗꯨꯗꯤ ꯇꯨꯡꯒꯤ ꯆꯥꯗꯥ ꯅꯥꯎꯗꯥꯗ ꯁꯟꯗꯣꯛꯈꯤꯔꯝꯃꯤ꯫ ꯎꯄꯥꯜ ꯋꯥꯄꯥꯜ, ꯄꯥꯠ ꯇꯨꯔꯦꯜ, ꯏꯁꯤꯡ ꯑꯁꯨꯝ ꯑꯁꯨꯝ ꯀꯪꯁꯤꯜꯂꯛꯂꯝꯃꯤ꯫ ꯃꯍꯩ ꯃꯔꯣꯡ ꯑꯃꯠꯇ ꯃꯑꯣꯡ ꯇꯥꯅ ꯂꯣꯛꯄ ꯐꯪꯗ꯭ꯔꯦ꯫ ꯑꯃꯔꯣꯝꯗ ꯆꯤꯡꯂꯥꯏ ꯑꯗꯨꯒꯤ ꯃꯆꯥ ꯃꯔꯤ ꯑꯗꯨꯗꯤ ꯆꯥꯎꯕ ꯁꯔꯦꯞ ꯐꯥꯔꯗꯨꯅ ꯂꯩꯆꯤꯜꯂꯛꯇ ꯑꯍꯥꯡꯕ ꯃꯥꯂꯪꯗ ꯀꯣꯏꯄꯥꯏ ꯄꯥꯏꯗꯨꯅ ꯁꯥꯟꯅꯔꯝꯃꯤ꯫ ꯑꯁꯨꯝꯅ ꯁꯥꯟꯅꯗꯨꯅ ꯂꯩꯔꯤꯉꯩ ꯃꯈꯣꯏꯒꯤ ꯃꯔꯛꯇꯒꯤ ꯑꯁꯪꯕ ꯃꯆꯨꯒꯤ ꯆꯤꯡꯂꯥꯏ ꯑꯗꯨꯅ ꯃꯈꯨꯠ ꯊꯤꯟꯗꯨꯅ ꯑꯁꯨꯝꯅ ꯂꯥꯎꯔꯝꯃꯤ꯫ "ꯑꯦ, ꯌꯦꯡꯉꯨꯅꯦꯍꯦ ꯅꯈꯣꯏꯕꯣ, ꯃꯤꯑꯣꯏꯕ ꯍꯥꯏꯕ ꯖꯤꯕ ꯑꯁꯤꯅ ꯉꯁꯤꯗꯤ ꯀꯔꯤꯅꯣ? ꯑꯍꯥꯡꯕ ꯂꯝꯄꯥꯛ ꯑꯁꯤꯗ ꯏꯀꯣꯏ ꯀꯣꯏꯅ ꯃꯩꯖꯥꯎ ꯑꯃ ꯍꯧꯗꯨꯅ ꯃꯈꯨꯠ ꯂꯣꯏꯅꯃꯛ ꯇꯤꯡꯊꯣꯛꯇꯨꯅ ꯀꯞꯅꯕꯋꯣ ꯂꯥꯎꯅꯕꯋꯣ ꯃꯈꯣꯜ ꯑꯃ ꯇꯥꯔꯤꯕꯁꯤꯕꯣ?" ꯃꯍꯥꯛꯀꯤ ꯋꯥꯐꯝ ꯑꯗꯨꯗ ꯑꯉꯥꯡꯕ ꯃꯆꯨꯒꯤ ꯆꯤꯡꯂꯥꯏ ꯑꯗꯨꯅ ꯑꯃꯨꯛ ꯑꯁꯨꯝꯅ ꯈꯨꯝꯂꯛꯈꯤ, "ꯍꯣꯏꯅꯦꯍꯦ, ꯄꯣꯛꯅ ꯄꯨꯡꯉꯧ ꯉꯧꯔꯕꯤ ꯅꯨꯄꯤ ꯑꯃꯅꯁꯨ ꯃꯅꯪꯒꯟꯗ ꯄꯤꯛꯂꯤꯕ ꯃꯆꯥ ꯑꯃ ꯄꯣꯗꯨꯅ ꯈꯨ ꯀꯨꯜꯂꯒ ꯑꯇꯤꯌꯥꯗ ꯅꯣꯟꯈꯠꯇꯨꯅ ꯇꯦꯡꯊꯥꯕ ꯃꯥꯟꯕ ꯑꯃꯁꯨ ꯌꯥꯎꯔꯤꯅꯦꯍꯦ꯫" ꯑꯁꯦꯡꯕꯃꯛꯅꯤ, ꯃꯈꯣꯏꯅ ꯁꯥꯟꯅꯔꯤꯕ ꯋꯥꯐꯝ ꯑꯁꯤ ꯈꯨꯡꯒꯪ ꯑꯃꯒꯤ ꯑꯋꯥꯕ ꯇꯥꯔꯕ ꯐꯤꯕꯝ ꯑꯃꯅꯤ ꯑꯣꯏꯔꯤꯕ ꯑꯗꯨ꯫ ꯆꯍꯤ ꯀꯌꯥ ꯅꯣꯡ ꯇꯥꯗꯕꯅ, ꯃꯍꯩ ꯃꯔꯣꯡ ꯂꯣꯛꯇꯕꯅ ꯃꯔꯝ ꯑꯣꯏꯗꯨꯅ ꯆꯥꯗ ꯊꯛꯇꯕꯅ ꯑꯋꯥꯕ ꯑꯣꯏꯔꯕ ꯃꯤꯄꯨꯝ ꯈꯨꯗꯤꯡꯃꯛꯅ ꯂꯝꯍꯥꯡꯗ ꯊꯣꯛꯇꯨꯅ ꯏꯁꯣꯔꯗ ꯅꯣꯡ ꯑꯃꯨꯛꯇꯪ ꯇꯥꯔꯛꯅꯕ ꯊꯧꯅꯤꯖꯔꯤꯕꯅꯤ꯫ ꯑꯍꯜ ꯑꯣꯏꯔꯕꯤ ꯅꯨꯄꯤ ꯑꯗꯨꯅ ꯑꯁꯨꯝꯅ ꯀꯞꯇꯨꯅ ꯇꯦꯡꯊꯥꯖꯔꯝꯃꯤ꯫ ꯍꯦ ꯏꯁꯣꯔ, ꯅꯅꯥꯏ ꯑꯩꯈꯣꯏꯕꯨ ꯌꯦꯡꯕ ꯉꯝꯂꯤꯕ꯭ꯔꯥ? ꯆꯥꯗ ꯊꯛꯇꯕꯅ ꯆꯔꯤ ꯇꯠꯂꯕ ꯍꯛꯆꯥꯡꯁꯤꯡ ꯑꯁꯤ ꯎꯕꯤꯗ꯭ꯔꯕꯔꯥ? ꯃꯍꯩ ꯃꯔꯣꯡ ꯑꯃꯠꯇ ꯂꯣꯛꯇꯕꯇ ꯅꯠꯇꯅ ꯏꯁꯤꯡ ꯈꯧꯔꯥꯡꯕꯅ ꯉꯥꯎꯔꯕ ꯑꯩꯈꯣꯏꯒꯤ ꯏꯇꯧ ꯑꯁꯤ ꯌꯦꯡꯕ ꯄꯦꯟꯕꯤꯗ꯭ꯔꯤꯕꯔꯥ? ꯑꯁꯨꯝꯅ ꯇꯦꯡꯊꯥꯔꯤꯕ ꯑꯁꯤꯒꯤ ꯃꯇꯧ ꯑꯁꯤꯗ ꯂꯩꯆꯤꯜꯂꯛꯇ ꯀꯦꯀꯨ ꯂꯣꯠꯇꯨꯅ ꯍꯔꯥꯎꯅ ꯁꯥꯟꯅꯔꯝꯕ ꯆꯤꯡꯂꯥꯏ ꯃꯔꯤ ꯑꯗꯨꯗꯤ ꯊꯃꯣꯏ ꯁꯣꯛꯈꯤꯔꯝꯃꯤ꯫ ꯁꯅꯥ ꯃꯆꯨꯒꯤ ꯆꯤꯡꯂꯥꯏ ꯑꯗꯨꯅ ꯑꯃꯨꯛ ꯑꯁꯨꯝꯅ ꯍꯥꯏꯔꯝꯃꯤ, "ꯏꯁ, ꯑꯩꯍꯥꯛꯇꯤ ꯃꯈꯣꯏꯒꯤ ꯃꯇꯧꯁꯦ ꯌꯦꯡꯕ ꯉꯝꯗ꯭ꯔꯦ꯫ ꯀꯔꯤꯅꯣ ꯇꯧꯕ ꯌꯥꯕ ꯎꯄꯥꯏ ꯑꯃꯗꯤ ꯑꯩꯈꯣꯏ ꯇꯧꯅꯕ ꯍꯣꯠꯅꯁꯤ꯫ ꯅꯠꯇ꯭ꯔꯕꯗꯤ ꯇꯥꯏꯕꯪ ꯃꯤꯑꯣꯏꯕ ꯍꯥꯏꯕ ꯖꯤꯕꯁꯦ ꯃꯥꯂꯦꯝꯗꯒꯤ ꯁꯣꯏꯗꯅ ꯃꯨꯠꯈꯤꯕ ꯇꯥꯔꯦ꯫" ꯍꯤꯒꯣꯛ ꯃꯆꯨꯒꯤ ꯆꯤꯡꯂꯥꯏ ꯑꯗꯨꯅ ꯑꯃꯨꯛ ꯑꯁꯨꯝꯅ ꯈꯨꯝꯂꯛꯈꯤ, "ꯑꯩꯈꯣꯏꯅꯗꯤ ꯀꯔꯤꯕꯨ ꯇꯧꯔꯨꯅꯤ? ꯑꯩꯈꯣꯏꯗꯤ ꯁꯛꯇꯤ ꯆꯦꯟꯕ ꯖꯤꯕꯁꯨ ꯅꯠꯇꯦ꯫ ꯑꯩꯈꯣꯏꯒꯤ ꯍꯥꯏꯕꯕꯨ ꯁꯥꯗꯥꯟꯕ ꯀꯟꯕ, ꯃꯩꯕꯨꯜ ꯀꯥꯝꯕ ꯑꯃꯗꯤ ꯑꯍꯥꯡꯕ ꯃꯥꯂꯪꯗ ꯀꯣꯏꯄꯥꯏ ꯄꯥꯏꯕ ꯑꯁꯤ ꯈꯛꯇꯅꯤꯗꯣ꯫" ꯑꯗꯨꯕꯨ ꯁꯅꯥ ꯃꯆꯨꯒꯤ ꯆꯤꯡꯂꯥꯏ ꯑꯗꯨꯅꯗꯤ ꯑꯁꯨꯝꯅ ꯋꯥꯐꯝ ꯑꯃ ꯍꯧꯗꯣꯔꯛꯂꯝꯃꯤ꯫ "ꯐꯔꯦ, ꯑꯩꯈꯣꯏ ꯅꯣꯡꯍꯧ ꯂꯥꯏꯔꯦꯝꯕꯤꯒꯤ ꯃꯅꯥꯛꯇ ꯆꯠꯇꯨꯅ ꯍꯥꯏꯖꯔꯨꯁꯤ, ꯇꯥꯏꯕꯪ ꯃꯤꯑꯣꯏꯕꯒꯤ ꯑꯋꯥꯕꯁꯦ꯫ ꯃꯁꯤ ꯈꯛꯇꯅ ꯑꯋꯥꯕꯁꯦ ꯀꯣꯛꯍꯟꯕ ꯉꯝꯅꯤ꯫" ꯃꯍꯥꯛꯀꯤ ꯋꯥꯐꯝ ꯑꯗꯨꯗ ꯌꯥꯅꯔꯗꯨꯅ ꯊꯨꯅ ꯌꯥꯡꯅ ꯃꯈꯣꯏ ꯃꯔꯤꯃꯛ ꯁ꯭ꯋꯔꯒ ꯇꯝꯅ ꯄꯥꯏꯈꯠꯈꯤꯔꯝꯃꯤ꯫ ꯃꯈꯣꯏ ꯃꯔꯤꯒꯤ ꯃꯇꯧ ꯑꯗꯨ ꯅꯣꯡꯍꯧ ꯂꯥꯏꯔꯦꯝꯕꯤꯅ ꯂꯥꯞꯅ ꯎꯔꯝꯃꯤ꯫ ꯃꯗꯨ ꯎꯕꯗ ꯃꯍꯥꯛꯇꯤ ꯃꯥꯡꯖꯧꯅꯅ ꯃꯈꯣꯏ ꯃꯔꯤꯕꯨ ꯅꯨꯡꯁꯤꯗꯕ ꯑꯃ ꯄꯣꯛꯈ꯭ꯔꯦ꯫ ꯃꯍꯥꯛꯀꯤ ꯃꯅꯥꯛ ꯌꯧꯁꯤꯜꯂꯛꯂꯕꯗ ꯁꯅꯥ ꯃꯆꯨꯒꯤ ꯆꯤꯡꯂꯥꯏ ꯑꯗꯨꯅ ꯑꯁꯨꯝꯅ ꯍꯥꯏꯔꯝꯃꯤ, "ꯍꯦ ꯆꯥꯟꯕꯤ ꯍꯩꯔꯕꯤ, ꯅꯅꯥꯏ ꯑꯩꯈꯣꯏꯅ ꯂꯥꯛꯆꯔꯤꯕ ꯑꯁꯤ ꯇꯥꯏꯕꯪ ꯃꯥꯂꯦꯝꯗ ꯃꯤꯑꯣꯏꯕ ꯀꯧꯕ ꯖꯤꯕꯁꯤꯡ ꯑꯁꯤ ꯌꯥꯝꯅ ꯋꯥꯔꯕ ꯇꯥꯟꯐꯝ ꯑꯃꯗ ꯃꯥꯌꯣꯛꯅꯗꯨꯅ ꯍꯤꯡꯕ ꯁꯤꯕ ꯑꯅꯤꯒꯤ ꯂꯪꯗꯥꯏꯗ ꯌꯥꯝꯅ ꯋꯥꯅ ꯈꯥꯡꯍꯧꯔꯦ꯫ ꯃꯗꯨꯕꯨ ꯅꯅꯥꯏ ꯑꯩꯈꯣꯏꯅ ꯆꯥꯟꯕꯤ ꯍꯩꯔꯕꯤ ꯅꯐꯝꯗ ꯀꯣꯛꯍꯟꯕꯤꯅꯅꯕ ꯍꯥꯏꯖꯕ ꯂꯥꯛꯆꯔꯤꯕꯅꯤ꯫" ꯂꯥꯏꯔꯦꯝꯕꯤꯗꯨ ꯃꯃꯤꯠ ꯁꯨꯛꯀꯠꯂꯤ, ꯑꯗꯨꯒ ꯑꯁꯨꯝꯅ ꯍꯪꯂꯛꯂꯝꯃꯤ, "ꯊꯦꯡꯅꯁꯅꯨ, ꯀꯔꯥꯝ ꯆꯥꯎꯕ, ꯃꯕꯨꯛꯆꯦꯜ ꯄꯤꯛꯄ ꯖꯤꯕꯁꯤꯡ ꯑꯗꯨꯗꯤ꯫ ꯃꯗꯨꯇꯅ ꯃꯈꯣꯏꯒꯤꯗꯤ ꯃꯇꯤꯛ ꯆꯥꯔꯕ ꯃꯍꯩꯅꯤ꯫" ꯑꯉꯥꯡꯕ ꯃꯆꯨꯒꯤ ꯆꯤꯡꯂꯥꯏ ꯑꯗꯨꯅ ꯑꯁꯨꯝꯅ ꯋꯥꯐꯝ ꯑꯗꯨ ꯁꯟꯗꯣꯛꯅ ꯍꯥꯏꯔꯛꯈꯤ, "ꯍꯦ ꯆꯥꯟꯕꯤ ꯍꯩꯔꯕꯤ, ꯃꯈꯣꯏꯗꯤ ꯑꯣꯟꯊꯣꯛꯄ ꯐꯤꯕꯝ ꯑꯃꯗ ꯂꯩꯔꯕ ꯍꯥꯏꯕꯗꯨꯅꯤ꯫ ꯃꯌꯥꯗ ꯏꯁꯤꯡ ꯃꯔꯤꯛ ꯑꯃ ꯐꯥꯎꯕ ꯇꯥꯔꯛꯇꯕ ꯃꯇꯝ ꯌꯥꯝꯅ ꯀꯨꯏꯈ꯭ꯔꯦ꯫ ꯃꯍꯩ ꯃꯔꯣꯡ ꯑꯃꯠꯇ ꯂꯣꯛꯈꯤꯗ꯭ꯔꯦ꯫ ꯄꯥꯠ ꯇꯨꯔꯦꯜ ꯏꯁꯤꯡ ꯈꯔ ꯈꯔ ꯀꯪꯈ꯭ꯔꯦ꯫ ꯃꯗꯨ ꯀꯣꯛꯅꯅꯕ, ꯍꯦ ꯆꯥꯟꯕꯤ ꯍꯩꯔꯕꯤ, ꯅꯍꯥꯛꯅ ꯅꯣꯡ ꯑꯃꯨꯛꯇꯪ ꯃꯔꯥꯡ ꯀꯥꯏꯅ ꯇꯥꯍꯟꯕꯤꯗꯨꯅ ꯃꯈꯣꯏꯒꯤ ꯑꯋꯥꯕꯁꯦ ꯀꯣꯛꯍꯟꯕꯤꯌꯨ꯫ ꯑꯩꯈꯣꯏ ꯌꯦꯡꯕ ꯉꯝꯖꯗ꯭ꯔꯦ꯫" ꯅꯣꯡꯍꯧ ꯂꯥꯏꯔꯦꯝꯕꯤꯅ ꯈꯨꯝꯃꯤ, "ꯋꯥꯖꯁꯅꯨ꯫ ꯃꯈꯣꯏꯅ ꯋꯥꯔꯤꯕꯗꯣ ꯅꯈꯣꯏꯕꯨ ꯍꯦꯛ ꯄꯣꯛꯄꯤꯕ ꯅꯃꯥ ꯑꯗꯨꯅ ꯍꯥꯏꯈꯤꯕ ꯋꯥꯗꯣ ꯊꯧꯑꯣꯏꯗꯕꯗꯒꯤ ꯐꯪꯈꯤꯕ ꯁꯥꯞꯅꯤ꯫ ꯃꯗꯨꯗ ꯅꯈꯣꯏ ꯃꯤꯅꯨꯡꯁꯤ ꯄꯣꯛꯂꯨꯒꯅꯨ꯫" ꯑꯁꯪꯕ ꯃꯆꯨꯒꯤ ꯆꯤꯡꯂꯥꯏ ꯑꯗꯨꯅ ꯑꯃꯨꯛ ꯍꯥꯏꯔꯝꯃꯤ, "ꯍꯦ ꯆꯥꯟꯕꯤ ꯍꯩꯔꯕꯤ, ꯃꯗꯨꯒꯤꯗꯤ ꯑꯩꯈꯣꯏ ꯀꯔꯤꯁꯨ ꯋꯥꯔꯧꯕ ꯂꯩꯖꯗꯦ꯫ ꯑꯩꯈꯣꯏꯅ ꯄꯥꯝꯖꯔꯤꯕꯗꯤ ꯃꯈꯣꯏꯒꯤ ꯑꯋꯥꯕ ꯃꯁꯤꯃꯇꯪ ꯀꯣꯛꯍꯟꯕꯤꯌꯨ ꯍꯥꯏꯖꯔꯤꯕ ꯑꯁꯤꯅꯤ꯫" ꯑꯗꯨꯕꯨ ꯂꯥꯏꯔꯦꯝꯕꯤ ꯑꯁꯤꯅꯗꯤ ꯌꯥꯕ ꯀꯧꯕ ꯂꯩꯈꯤꯗ꯭ꯔꯦ꯫ ꯑꯗꯨꯕꯨ ꯆꯤꯡꯂꯥꯏꯁꯤꯡ ꯑꯗꯨꯅ ꯀꯟꯅ ꯍꯥꯏꯖꯕꯗꯒꯤꯗꯤ ꯂꯥꯏꯔꯦꯝꯕꯤ ꯑꯗꯨ ꯇꯧꯐꯝ ꯈꯪꯗꯗꯨꯅ ꯌꯥꯁꯤꯟꯅꯔꯝꯃꯤ꯫ ꯃꯊꯪꯒꯤ ꯅꯨꯃꯤꯠꯇ ꯅꯣꯡ ꯁꯣꯏꯗꯅ ꯇꯥꯍꯜꯂꯒꯦ ꯍꯥꯏꯖꯤꯟꯗꯨꯅ ꯆꯤꯡꯂꯥꯏꯁꯤꯡ ꯑꯗꯨ ꯊꯥꯗꯣꯔꯛꯂꯦ꯫ ꯍꯔꯥꯎꯔꯕ ꯃꯈꯣꯏ ꯃꯔꯤ ꯑꯗꯨ ꯑꯇꯤꯌꯥꯗ ꯀꯣꯏꯄꯥꯏ ꯄꯥꯏꯗꯨꯅ ꯅꯣꯡ ꯃꯪꯁꯤꯜꯂꯛꯄ ꯉꯥꯏꯔꯝꯃꯤ꯫ ꯑꯗꯨꯕꯨ ꯃꯊꯪꯒꯤ ꯅꯨꯃꯤꯠ ꯂꯥꯜꯂꯕ ꯐꯥꯎꯕꯗꯁꯨ ꯀꯔꯤꯁꯨ ꯑꯍꯣꯡꯕ ꯎꯈꯤꯗꯦ꯫ ꯅꯨꯃꯤꯠ 10ꯅꯤ ꯍꯦꯟꯈ꯭ꯔꯕ ꯐꯥꯎꯕꯗꯁꯨ ꯀꯔꯤꯁꯨ ꯅꯣꯡ ꯇꯥꯔꯛꯇꯕ ꯑꯁꯤꯗ ꯃꯈꯣꯏꯅ ꯈꯪꯂꯦ ꯃꯗꯨꯗꯤ ꯂꯥꯏꯔꯦꯝꯕꯤ ꯑꯗꯨꯅ ꯃꯈꯣꯏꯗ ꯅꯝꯊꯥꯛ ꯇꯧꯔꯛꯂꯦ, ꯐꯅ ꯀꯟꯅ ꯍꯥꯏꯖꯔꯕꯁꯨ ꯌꯥꯕꯤꯔꯛꯂꯔꯣꯏ ꯍꯥꯏꯕꯁꯤ꯫ ꯑꯗꯨꯕꯨ ꯇꯥꯏꯕꯪ ꯃꯤꯑꯣꯏꯕꯁꯤꯡꯒꯤ ꯑꯋꯥꯕ ꯑꯗꯨꯗꯤ ꯅꯣꯡꯃ ꯅꯣꯡꯃꯒꯤ ꯑꯁꯨꯝ ꯑꯁꯨꯝ ꯍꯦꯟꯖꯤꯜꯂꯛꯄ ꯑꯗꯨ ꯌꯦꯡꯕ ꯉꯝꯗꯗꯨꯅ ꯎꯄꯥꯏ ꯑꯃ ꯑꯁꯨꯝ ꯊꯤꯔꯛꯄ ꯃꯇꯝꯗ ꯁꯅꯥ ꯃꯆꯨꯒꯤ ꯆꯤꯡꯂꯥꯏ ꯑꯗꯨꯅ ꯑꯁꯨꯝꯅ ꯍꯥꯏꯔꯛꯈꯤ, "ꯍꯧꯖꯤꯛ ꯑꯩꯈꯣꯏꯅ ꯇꯧꯕ ꯌꯥꯕ ꯊꯕꯛ ꯑꯁꯤ ꯄꯥꯛꯂꯕ ꯁꯃꯨꯗ꯭ꯔꯒꯤ ꯏꯁꯤꯡꯗꯣ ꯑꯩꯈꯣꯏꯅ ꯏꯕꯨꯛ ꯄꯤꯛ ꯊꯟꯕ ꯃꯈꯩ ꯊꯛꯆꯤꯜꯂꯦ ꯍꯥꯏꯔꯒ ꯃꯗꯨ ꯑꯇꯤꯌꯥꯗ ꯄꯥꯏꯈꯠꯇꯨꯅ ꯑꯇꯤꯌꯥꯗꯒꯤ ꯑꯃꯨꯛ ꯀꯥꯝꯊꯣꯔꯛꯄ꯫ ꯃꯁꯤꯅ ꯃꯈꯣꯏꯒꯤ ꯃꯐꯝꯗꯗꯤ ꯁꯣꯏꯗꯅꯃꯛꯀꯤ ꯅꯣꯡ ꯇꯥꯔꯛꯄ ꯑꯃꯒꯨꯝ ꯑꯣꯏꯔꯒꯅꯤꯗꯣ꯫ ꯃꯁꯤ ꯅꯠꯇꯅ ꯎꯄꯥꯏ ꯑꯃꯠꯇ ꯑꯩꯈꯣꯏꯒꯤ ꯏꯐꯝꯗ ꯂꯩꯇ꯭ꯔꯦ꯫" ꯃꯍꯥꯛꯀꯤ ꯋꯥꯐꯝ ꯑꯗꯨꯗ ꯑꯉꯥꯡꯕ ꯃꯆꯨꯒꯤ ꯆꯤꯡꯂꯥꯏ ꯑꯗꯨꯅ ꯑꯁꯨꯝꯅ ꯈꯨꯝꯃꯤ, "ꯑꯗꯨꯕꯨ ꯃꯗꯨꯗꯤ ꯂꯌꯥꯝꯁꯤꯡꯒꯤ ꯆꯠꯅꯕꯤꯒꯤ ꯋꯥꯡꯃꯗꯅꯤ꯫ ꯀꯔꯤꯒꯨꯝꯕ ꯅꯣꯡꯍꯧ ꯂꯥꯏꯔꯦꯝꯕꯤꯅ ꯈꯪꯈꯤꯕ ꯊꯣꯛꯂꯕꯗꯤ ꯑꯩꯈꯣꯏꯕꯨ ꯀꯔꯤꯁꯨ ꯉꯥꯛꯄꯤꯔꯣꯏ꯫" ꯋꯥꯐꯝꯁꯤꯡ ꯑꯗꯨ ꯇꯥꯔꯕ ꯃꯇꯨꯡꯗ ꯑꯁꯪꯕ ꯃꯆꯨꯒꯤ ꯆꯤꯡꯂꯥꯏ ꯑꯗꯨꯅ ꯑꯁꯨꯝꯅ ꯊꯧꯅꯥ ꯐꯅ ꯍꯥꯏꯔꯝꯃꯤ, "ꯑꯣꯏꯅꯤꯡꯕ ꯑꯣꯏꯖꯁꯅꯨ, ꯂꯥꯏꯔꯦꯝꯕꯤꯅ ꯈꯪꯂꯕꯁꯨ ꯈꯪꯗ꯭ꯔꯕꯁꯨ ꯑꯩꯈꯣꯏꯅ ꯃꯤꯑꯣꯏꯕ ꯀꯧꯕ ꯖꯤꯕꯁꯤꯡ ꯑꯁꯤꯒꯤ ꯑꯋꯥꯕꯁꯤꯡ ꯑꯁꯦ ꯃꯇꯦꯡ ꯇꯧꯔꯝꯃꯤ ꯍꯥꯏꯕꯁꯦ ꯃꯄꯣꯛ ꯑꯁꯤꯒꯤꯗꯤ ꯃꯍꯤ ꯌꯥꯜꯂꯕꯅꯤ꯫ ꯑꯗꯨꯅ ꯑꯩꯍꯥꯛꯇꯤ ꯏꯁꯤꯡ ꯊꯛꯆꯤꯟꯗꯨꯅ ꯑꯇꯤꯌꯥꯗꯒꯤ ꯀꯥꯝꯊꯕ ꯍꯥꯏꯕꯗꯣ ꯈꯨꯗꯛ ꯑꯁꯤꯗ ꯍꯧꯔꯨꯔꯒꯗꯕꯅꯤ꯫" ꯑꯁꯨꯝꯅ ꯍꯥꯏꯔꯝꯗꯨꯅ ꯑꯁꯪꯕ ꯃꯆꯨꯒꯤ ꯆꯤꯡꯂꯥꯏ ꯑꯗꯨ ꯄꯥꯏꯗꯨꯅ ꯆꯠꯈ꯭ꯔꯦ꯫ ꯃꯍꯥꯛꯀꯤ ꯊꯧꯅꯥ ꯑꯗꯨꯗ ꯄꯦꯟꯖꯔꯗꯨꯅ ꯂꯦꯝꯍꯧꯔꯤꯕ ꯆꯤꯡꯂꯥꯏꯁꯤꯡ ꯑꯗꯨꯁꯨ ꯉꯪꯂꯗꯨꯅ ꯄꯥꯏꯈ꯭ꯔꯦ ꯑꯃꯗꯤ ꯁꯃꯨꯗ꯭ꯔꯗ ꯏꯔꯨꯞꯇꯨꯅ ꯃꯕꯨꯛ ꯊꯟꯅ ꯊꯟꯅ ꯏꯁꯤꯡ ꯊꯛꯆꯤꯟꯅꯗꯨꯅ ꯑꯃꯨꯛ ꯑꯇꯤꯌꯥ ꯄꯛꯅ ꯋꯥꯡꯅ ꯄꯥꯏꯈꯠꯈꯤꯗꯨꯅ ꯀꯥꯝꯊꯔꯛꯂꯝꯃꯤ꯫ ꯃꯇꯝ ꯑꯗꯨꯗ ꯅꯣꯡꯂꯤꯛꯅ ꯌꯥꯝꯅ ꯊꯥꯖꯗꯅ ꯇꯥꯏꯕꯪ ꯃꯤꯑꯣꯏꯕꯁꯤꯡꯒꯤ ꯍꯛꯆꯥꯡꯗ ꯁꯣꯛꯂꯔꯕ ꯑꯁꯤꯗꯗꯤ ꯇꯥꯏꯕꯪ ꯃꯤꯑꯣꯏꯕ ꯄꯨꯝꯅꯃꯛ ꯍꯔꯥꯎꯔꯗꯨꯅ ꯅꯣꯡꯂꯛ ꯑꯗꯨꯗ ꯆꯣꯡ ꯐꯟꯗꯨꯅ ꯁꯥꯟꯅꯔꯝꯃꯤ꯫ ꯃꯗꯨ ꯎꯕꯗ ꯄꯦꯟꯖꯔꯗꯨꯅ ꯍꯦꯟꯅ ꯍꯦꯟꯅ ꯊꯧꯅꯥ ꯂꯥꯛꯂꯗꯨꯅ ꯆꯤꯡꯂꯥꯏꯁꯤꯡ ꯑꯗꯨ ꯂꯦꯞꯄ ꯂꯩꯇꯅ ꯁꯃꯨꯗ꯭ꯔꯒꯤ ꯏꯁꯤꯡꯁꯤꯡ ꯑꯗꯨ ꯃꯈꯣꯏꯒꯤꯗꯃꯛ ꯆꯥꯏꯊꯕ ꯂꯦꯞꯂꯝꯗꯦ꯫ ꯑꯁꯨꯝꯅ ꯑꯁꯨꯝ ꯇꯧꯔꯛꯄ ꯑꯁꯤꯗ ꯁꯃꯨꯗ꯭ꯔꯒꯤ ꯂꯥꯏꯔꯦꯝꯕꯤ ꯑꯗꯨꯅ ꯆꯤꯡꯂꯥꯏꯁꯤꯡ ꯑꯗꯨꯒꯤ ꯊꯕꯛ ꯑꯗꯨ ꯎꯕꯗꯒꯤ ꯅꯣꯡꯍꯧ ꯂꯥꯏꯔꯦꯝꯕꯤꯒꯤ ꯃꯅꯥꯛꯇ ꯆꯠꯇꯨꯅ ꯇꯝꯃꯤ꯫ ꯃꯇꯝ ꯑꯗꯨꯗ ꯅꯣꯡꯍꯧ ꯂꯥꯏꯔꯦꯝꯕꯤ ꯑꯗꯨ ꯃꯩ ꯍꯧꯕ ꯃꯈꯩ ꯁꯥꯎꯔꯛꯂꯝꯃꯤ꯫ ꯑꯁꯨꯝꯅ ꯍꯥꯏꯔꯛꯈꯤ, "ꯀꯅꯥ ꯀꯅꯥ ꯂꯩ? ꯍꯧꯖꯤꯛꯃꯛ ꯆꯤꯡꯂꯥꯏꯁꯤꯡ ꯑꯗꯨ ꯐꯥꯗꯨꯅ ꯄꯨꯔꯛꯀꯗꯕꯅꯤ꯫ ꯑꯗꯨꯒ ꯂꯝꯀꯦꯠ ꯂꯝꯍꯥꯏꯕ ꯃꯈꯣꯏꯁꯤꯡ ꯑꯗꯨ ꯑꯃꯨꯛ ꯍꯟꯅ ꯑꯁꯤꯒꯨꯝꯕ ꯃꯊꯣꯡ ꯑꯣꯛꯇꯕ ꯊꯕꯛ ꯑꯁꯤ ꯇꯧꯗꯅꯕ ꯆꯥꯎꯔꯕ ꯆꯤꯡꯖꯥꯎꯁꯤꯡꯅ ꯅꯟꯁꯤꯟꯗꯨꯅ ꯊꯝꯈ꯭ꯔꯣ꯫" ꯌꯥꯊꯪ ꯑꯁꯤ ꯄꯨꯔꯗꯨꯅ ꯁꯃꯨꯗ꯭ꯔꯒꯤ ꯂꯥꯏꯔꯦꯝꯕꯤ ꯑꯗꯨꯅ ꯆꯤꯡꯂꯥꯏꯗ ꯆꯠꯇꯨꯅ ꯇꯝꯂꯝꯃꯤ꯫ ꯆꯤꯡꯂꯥꯏꯁꯤꯡ ꯑꯗꯨꯅꯁꯨ ꯌꯥꯊꯪ ꯑꯗꯨ ꯌꯥꯔꯗꯨꯅ ꯆꯤꯡꯂꯥꯏꯁꯤꯡ ꯑꯗꯨ ꯐꯥꯗꯨꯅ ꯄꯨꯔꯛꯂꯝꯃꯤ꯫ ꯑꯗꯨꯒ ꯑꯁꯨꯝꯅ ꯍꯥꯏꯔꯝꯃꯤ, "ꯅꯈꯣꯏ ꯃꯔꯤꯃꯛ ꯅꯣꯡꯍꯧ ꯂꯥꯏꯔꯦꯝꯕꯤꯒꯤ ꯌꯥꯊꯪꯒꯤ ꯃꯇꯨꯡ ꯏꯟꯅ ꯃꯄꯣꯛ ꯈꯨꯗꯤꯡꯃꯛ ꯁꯔꯪ ꯆꯜꯂꯗꯨꯅ ꯊꯝꯕꯒꯨꯝꯅ, ꯑꯩꯍꯥꯛꯀꯤ ꯆꯤꯡꯁꯥꯡ ꯑꯁꯤꯒꯨꯝꯅ ꯅꯈꯣꯏꯁꯨ ꯆꯤꯡ ꯑꯃꯃꯝ ꯑꯣꯟꯗꯨꯅ ꯂꯩꯈ꯭ꯔꯣ꯫" ꯑꯁꯤ ꯍꯥꯏꯔꯝꯗꯨꯅ ꯆꯤꯡꯂꯥꯏꯁꯤꯡ ꯑꯗꯨ ꯃꯥꯂꯦꯝ ꯂꯩꯃꯥꯏꯗ ꯆꯤꯡꯖꯥꯎ ꯑꯃꯃꯝ ꯑꯣꯟꯗꯨꯅ ꯊꯝꯈ꯭ꯔꯦ꯫ ꯑꯗꯨꯕꯨ ꯆꯤꯡꯂꯥꯏꯁꯤꯡꯅ ꯇꯧꯕꯤꯔꯝꯕ ꯊꯕꯛ ꯊꯧꯔꯝ ꯀꯌꯥ ꯑꯗꯨꯒꯤ ꯃꯇꯦꯡꯗꯒꯤ ꯆꯔꯝ ꯇꯠꯂꯨꯔꯕ ꯇꯥꯏꯕꯪ ꯃꯤꯑꯣꯏꯕꯁꯤꯡ ꯑꯗꯨꯗꯤ ꯍꯥꯟꯅꯒꯨꯝꯅ ꯅꯨꯡꯉꯥꯏꯅ ꯄꯥꯟꯈꯤꯔꯝꯃꯤ꯫ ꯁꯔꯪ ꯆꯟꯗꯨꯅ ꯂꯩꯈ꯭ꯔꯕꯁꯨ ꯇꯥꯏꯕꯪ ꯃꯤꯑꯣꯏꯕꯒꯤꯗꯃꯛꯇ ꯀꯠꯊꯣꯛꯄꯗꯤ ꯂꯦꯞꯂꯣꯏ ꯈꯟꯈ꯭ꯔꯕ ꯆꯤꯡꯂꯥꯏꯁꯤꯡ ꯑꯗꯨꯅ ꯑꯣꯟꯈꯤꯕ ꯆꯤꯡꯖꯥꯎꯁꯤꯡ ꯑꯗꯨꯗꯒꯤ ꯂꯦꯞꯄ ꯂꯩꯇꯅ ꯏꯁꯤꯡ ꯆꯥꯏꯕꯤ ꯑꯃꯗꯤ ꯇꯨꯔꯦꯜ ꯀꯌꯥ ꯁꯦꯝꯗꯨꯅ ꯇꯥꯏꯕꯪ ꯃꯤꯑꯣꯏꯕꯒꯤ ꯆꯥꯛꯊꯥꯛ ꯉꯁꯤ ꯉꯁꯤꯃꯛ ꯄꯤꯅꯕꯤꯔꯤ꯫ ꯍꯧꯖꯤꯛ ꯇꯥꯃꯤꯟꯅꯔꯁꯤ ꯅꯨꯡꯉꯥꯏꯔꯕ ꯐꯨꯡꯒꯥꯋꯥꯔꯤ ꯇꯦꯅꯥꯂꯤꯒꯤ ꯍꯩꯁꯤꯡꯕ꯫ ꯃꯃꯥꯡꯉꯩ ꯃꯇꯝꯗ ꯂꯩꯕꯥꯛ ꯑꯃꯗ ꯇꯦꯅꯥꯂꯤ ꯀꯧꯕ ꯃꯤꯑꯣꯏ ꯑꯃ ꯂꯩꯔꯝꯃꯤ꯫ ꯃꯍꯥꯛꯁꯤ ꯑꯣꯏꯗ ꯄꯥꯗꯕ ꯂꯧꯅꯝ ꯀꯌꯥ ꯍꯩꯔꯝꯃꯤ꯫ ꯀꯌꯥꯒꯤ ꯃꯇꯤꯛ ꯑꯣꯏꯗꯕ ꯉꯥꯡꯕ ꯍꯩꯕꯒꯦ ꯍꯥꯏꯕꯕꯨ, ꯃꯍꯥꯛꯅ ꯑꯣꯏꯗꯕ ꯉꯥꯡꯕꯗ ꯀꯅꯥꯃꯠꯇꯅ ꯊꯥꯖꯗꯕ ꯇꯧꯗꯦ꯫ ꯃꯤꯉꯣꯟꯗ ꯑꯄꯪꯕ ꯁꯤꯕ ꯍꯥꯏꯕ ꯁꯤꯟꯐꯝꯁꯤ ꯅꯠꯇꯅ ꯃꯍꯥꯛꯀꯤꯗꯤ ꯑꯇꯣꯞꯄ ꯁꯤꯟꯐꯝ ꯑꯃꯠꯇ ꯍꯩꯔꯝꯗꯦ꯫ ꯃꯤꯌꯥꯝ ꯇꯤꯟꯕ ꯃꯐꯝꯗ ꯆꯠꯂꯒ ꯃꯤꯌꯥꯝꯗ ꯑꯣꯏꯗꯕ ꯀꯌꯥ ꯉꯥꯡꯗꯨꯅ ꯏꯔꯥꯏ ꯂꯥꯏꯅ ꯁꯦꯜ ꯑꯃꯗꯤ ꯁꯅꯥ ꯂꯨꯄꯥ ꯂꯧꯗꯨꯅ ꯍꯤꯡꯂꯝꯃꯤ꯫ ꯅꯣꯡꯃꯗꯤ ꯃꯍꯥꯛꯅ ꯀꯩꯊꯦꯜꯗ ꯊꯣꯛꯇꯨꯅ ꯑꯁꯨꯝꯅ ꯀꯣꯏꯔꯥꯎ ꯂꯥꯎꯔꯝꯃꯤ, "ꯑꯩꯒꯤ ꯏꯅꯥꯛꯇ ꯊꯃꯣꯏ ꯁꯦꯡꯅ ꯂꯥꯛꯇꯨꯅ ꯑꯩꯒꯤ ꯑꯔꯣꯟꯕ ꯃꯍꯩ ꯑꯁꯤꯕꯨ ꯈꯪꯅꯤꯡꯂꯕꯗꯤ ꯇꯥꯛꯄꯤꯒꯦ, ꯇꯝꯕꯤꯒꯦ, ꯑꯩꯒꯤ ꯏꯅꯥꯛꯇ ꯂꯥꯛꯆꯧ꯫ ꯇꯧꯕꯇꯕꯨ ꯑꯩꯍꯥꯛꯇꯧꯅ ꯍꯩꯁꯤꯡꯕ ꯑꯃꯗꯤ ꯃꯊꯧ ꯇꯥꯏ꯫ ꯑꯗꯨꯅ ꯑꯍꯥꯟꯕꯗ ꯍꯩꯁꯤꯡꯅꯕꯒꯤꯗꯃꯛ ꯑꯩꯒꯤ ꯇꯣꯉꯥꯟꯕ ꯄꯣꯠꯂꯝ ꯀꯌꯥꯅ ꯌꯥꯟꯁꯤꯟꯗꯨꯅ ꯁꯦꯝꯕ ꯍꯩ ꯃꯍꯤ ꯑꯁꯤ ꯊꯛꯂꯕꯗꯤ ꯅꯈꯣꯏ ꯅꯈꯣꯏꯅ ꯍꯥꯟꯅꯅ ꯁꯤꯡꯉꯦ ꯍꯥꯏꯗꯨꯅ ꯂꯩꯔꯝꯂꯤꯕ ꯑꯗꯨꯗꯒꯤ ꯁꯔꯨꯛ 100 ꯍꯦꯟꯅ ꯁꯤꯡꯒꯠꯂꯛꯀꯗꯧꯔꯤꯕꯅꯤ꯫" ꯃꯍꯥꯛꯀꯤ ꯋꯥꯍꯩꯁꯤ ꯇꯥꯕꯗ ꯀꯅꯥ ꯑꯃꯠꯇ ꯃꯍꯥꯛꯀꯤ ꯃꯅꯥꯛꯇ ꯆꯪꯁꯤꯟꯗꯨꯅ ꯍꯪꯂꯝꯗꯦ꯫ ꯃꯔꯝꯗꯤ ꯃꯍꯥꯛꯅ ꯍꯥꯏꯔꯤꯕ ꯀꯌꯥꯗꯨ ꯑꯣꯏꯗꯕꯅꯤ, ꯇꯧꯁꯤꯟꯅꯕꯅꯤ ꯍꯥꯏꯕꯁꯤ ꯈꯪꯂꯝꯃꯤ꯫ ꯃꯇꯧ ꯑꯗꯨꯗ ꯇꯦꯅꯥꯂꯤ ꯃꯤꯌꯥꯝ ꯑꯗꯨꯅ ꯃꯉꯣꯟꯗ ꯃꯥꯏ ꯑꯣꯟꯁꯤꯜꯂꯛꯅꯅꯕ ꯄꯥꯝꯕꯩ ꯑꯃꯒ ꯑꯃꯨꯛ ꯇꯧꯗꯨꯅ ꯃꯈꯥ ꯇꯥꯅ ꯑꯁꯨꯝꯅ ꯍꯥꯏꯔꯝꯃꯤ, "ꯍꯩꯁꯤꯡꯕ ꯍꯥꯏꯕꯕꯨ ꯑꯗꯨꯛꯀꯤ ꯃꯇꯤꯛ ꯁꯤꯡꯗꯧꯔꯤꯕꯅꯤ꯫ ꯑꯩꯅ ꯑꯍꯥꯟꯕ ꯆꯥꯡꯌꯦꯡ ꯑꯣꯏꯅ ꯇꯧꯕꯗ ꯒꯙꯥ ꯑꯃ ꯐꯥꯎꯕ ꯃꯤꯑꯣꯏꯕꯒꯤ ꯂꯣꯟ ꯑꯁꯤ ꯊꯣꯛꯍꯟꯕ ꯉꯝꯈ꯭ꯔꯦ꯫ ꯅꯈꯣꯏ ꯃꯌꯥꯝꯗ ꯒꯙꯥꯗꯨ ꯎꯠꯀꯦ ꯍꯥꯏꯕꯕꯨ ꯑꯇꯣꯞꯄ ꯂꯩꯕꯥꯛꯀꯤ ꯔꯥꯖꯀꯨꯃꯥꯔ ꯑꯃꯅ ꯁꯦꯜ ꯈꯧꯖꯥꯎ ꯑꯃ ꯄꯤꯔꯝꯗꯨꯅ ꯂꯩꯈ꯭ꯔꯦ꯫" ꯋꯥꯐꯝꯁꯤ ꯇꯥꯕꯗ ꯆꯠꯂꯝꯕ ꯃꯤꯌꯥꯝꯗꯨ ꯆꯞ ꯂꯦꯞꯇꯨꯅ ꯃꯉꯣꯟꯗ ꯌꯦꯡꯅꯔꯝꯃꯤ꯫ ꯃꯉꯣꯟꯗ ꯌꯦꯡꯂꯛꯂꯦ ꯈꯪꯂꯕ ꯃꯇꯝ ꯑꯁꯤꯗ ꯇꯦꯅꯥꯂꯤ ꯊꯧꯁꯥꯗꯕ ꯁꯥꯁꯤꯟꯅꯩ꯫ ꯂꯥꯡꯇꯛꯅꯕꯅ ꯍꯦꯟꯃꯜꯂꯛꯄꯗꯒꯤ ꯂꯩꯔꯝꯂꯤꯕ ꯃꯤꯌꯥꯝꯁꯤꯡ ꯑꯗꯨꯒꯤ ꯃꯔꯛꯇꯒꯤ ꯃꯤꯑꯣꯏ ꯑꯃ ꯑꯅꯤ ꯑꯁꯨꯝ ꯑꯁꯨꯝ ꯆꯪꯂꯛꯇꯨꯅ ꯍꯩ ꯃꯍꯤ ꯑꯗꯨ ꯂꯩꯗꯨꯅ ꯄꯨꯅꯈꯤ꯫ ꯁꯦꯜ ꯌꯥꯝꯅ ꯍꯣꯡꯅ ꯍꯣꯡꯅ ꯌꯣꯜꯂꯕꯁꯨ ꯃꯤ ꯃꯁꯤꯡ ꯌꯥꯝꯅ ꯂꯩꯈꯤꯕꯅ ꯇꯦꯅꯥꯂꯤ ꯁꯦꯜ ꯌꯥꯝꯅ ꯐꯪꯂꯝꯃꯤ꯫ ꯉꯁꯤ ꯅꯣꯡꯃꯒꯤ ꯁꯦꯜ ꯃꯗꯨꯅ ꯌꯥꯔꯒꯅꯤ ꯈꯪꯂꯛꯄ ꯃꯇꯝꯗ ꯃꯍꯥꯛꯀꯤ ꯄꯣꯠꯂꯝꯁꯤꯡ ꯑꯗꯨ ꯌꯣꯝꯁꯤꯟꯗꯨꯅ ꯃꯌꯨꯝꯗ ꯍꯟꯅꯅꯕ ꯍꯣꯠꯅꯔꯝꯃꯤ꯫ ꯉꯁꯤ ꯅꯣꯡꯃꯒꯤ ꯁꯦꯜ ꯃꯗꯨꯅ ꯌꯥꯔꯅꯤ ꯈꯪꯂꯛꯄ ꯃꯇꯝꯗ ꯃꯍꯥꯛꯀꯤ ꯄꯣꯠꯂꯝꯁꯤꯡ ꯑꯗꯨ ꯌꯣꯝꯁꯤꯟꯗꯨꯅ ꯃꯌꯨꯝꯗ ꯍꯟꯅꯅꯕ ꯍꯣꯠꯅꯔꯝꯃꯤ꯫ ꯃꯇꯝ ꯑꯗꯨꯗ ꯍꯩ ꯃꯍꯤ ꯂꯩꯕ ꯐꯪꯍꯧꯗ꯭ꯔꯕ ꯈꯔꯅ ꯇꯦꯅꯥꯂꯤꯗ ꯍꯩ ꯃꯍꯤ ꯂꯩꯖꯍꯧꯒꯦ ꯍꯥꯏꯔꯕꯁꯨ, ꯃꯍꯥꯛꯅ ꯅꯥꯄꯜ ꯇꯧꯅ, "ꯍꯌꯦꯡ ꯂꯥꯛꯂꯣ, ꯉꯁꯤꯒꯤꯗꯤ ꯌꯣꯟꯕ ꯂꯣꯏꯈ꯭ꯔꯦ" ꯍꯥꯏꯗꯨꯅ ꯃꯍꯥꯛꯀꯤ ꯊꯕꯛ ꯑꯗꯨ ꯃꯃꯜ ꯋꯥꯡꯍꯜꯂꯝꯃꯤ꯫ ꯃꯍꯥꯛꯅ ꯌꯨꯝꯗ ꯍꯜꯂꯛꯄ ꯃꯇꯝꯗ ꯃꯍꯥꯛꯀ ꯂꯨꯅ ꯇꯤꯟꯅꯖꯕ ꯃꯔꯨꯞ ꯑꯗꯨꯅꯗꯤ ꯌꯥꯝꯅ ꯄꯥꯈꯠꯆꯅ ꯑꯁꯨꯝꯅ ꯍꯥꯏꯔꯝꯃꯤ, "ꯏꯇꯥꯎ, ꯅꯍꯥꯛꯀꯤ ꯁꯤꯟꯐꯝꯁꯦ ꯌꯥꯝꯅ ꯊꯨꯅ ꯍꯣꯡꯉꯨ꯫ ꯑꯁꯨꯝꯅ ꯑꯁꯨꯝ ꯆꯠꯂꯕꯗꯤ ꯅꯍꯥꯛ ꯅꯣꯡꯃꯗꯤ ꯁꯣꯏꯗꯅ ꯑꯋꯥꯐꯝꯗ ꯇꯥꯅꯤ꯫" ꯇꯦꯅꯥꯂꯤꯅ ꯍꯥꯏꯔꯝꯃꯤ, "ꯏꯇꯥꯎ, ꯃꯤꯑꯣꯏꯕ ꯑꯩꯈꯣꯏꯗꯤ ꯑꯊꯣꯏ ꯑꯍꯦꯟ ꯇꯥꯟꯅꯒꯗꯕꯅꯤ꯫ ꯃꯁꯤꯗ ꯂꯧꯁꯤꯡ ꯍꯥꯏꯕꯁꯤꯁꯨ ꯌꯥꯎꯔꯤꯕꯅꯤꯅꯦ꯫ ꯑꯗꯨꯅ ꯑꯩꯅ ꯂꯧꯁꯤꯡ ꯍꯦꯟꯕ ꯑꯄꯪꯕ ꯀꯌꯥꯁꯤꯡꯁꯤꯗꯒꯤ ꯑꯩꯒꯤ ꯍꯤꯡꯕꯒꯤ ꯆꯪꯗꯕ ꯌꯥꯗ꯭ꯔꯕ ꯁꯦꯜ ꯊꯨꯝ ꯏꯔꯥꯏ ꯂꯥꯏꯅ ꯂꯧꯁꯤꯡꯅ ꯇꯥꯟꯕ ꯍꯥꯏꯕꯁꯤꯅ ꯑꯩꯒꯤ ꯋꯥꯈꯜꯂꯣꯟ ꯑꯣꯏꯈ꯭ꯔꯦ꯫ ꯑꯗꯨꯅ ꯑꯩꯉꯣꯟꯗꯗꯤ ꯑꯀꯤ ꯇꯨꯖꯨꯡꯕ ꯀꯔꯤꯁꯨ ꯐꯥꯎꯗꯦꯗ꯫ ꯑꯗꯨꯕꯨ ꯏꯇꯥꯎ, ꯑꯩꯅꯗꯤ ꯏꯇꯥꯎꯒꯤꯗꯃꯛ ꯈꯜꯂꯒ ꯏꯇꯥꯎꯅ ꯇꯧꯔꯤꯕ ꯊꯕꯛ ꯑꯁꯤꯒꯤꯗꯃꯛꯇ ꯅꯨꯡꯉꯥꯏꯇꯕ ꯑꯗꯨꯝ ꯐꯥꯎꯏ꯫" "ꯑꯦ, ꯀꯔꯤꯁꯨ ꯈꯜꯂꯨꯅꯨ ꯏꯇꯥꯎ꯫ ꯃꯇꯝ ꯑꯃꯗꯗꯤ ꯑꯩꯁꯨ ꯁꯣꯏꯗꯅ ꯅꯨꯡꯉꯥꯏꯔꯛꯈꯤꯅꯤ꯫ ꯃꯇꯝ ꯑꯗꯨꯗ ꯏꯇꯥꯎꯕꯨ ꯑꯩꯅ ꯅꯨꯡꯉꯥꯏꯅ ꯊꯝꯗꯧꯔꯤꯕꯅꯤꯗ꯫" ꯑꯁꯨꯝꯅ ꯇꯦꯅꯥꯂꯤ ꯃꯍꯥꯛꯀ ꯂꯨꯅ ꯇꯤꯟꯅꯖꯔꯤꯕ ꯃꯤꯑꯣꯏ ꯑꯗꯨꯕꯨ ꯃꯄꯨꯛꯅꯤꯡ ꯐꯥꯊꯕꯤꯔꯝꯃꯤ꯫ ꯃꯍꯥꯛꯀꯤ ꯃꯔꯨꯞ ꯑꯗꯨꯗꯤ ꯑꯌꯥꯝꯕ ꯃꯇꯝꯗ ꯇꯦꯅꯥꯂꯤꯒꯤ ꯈꯜꯂꯒ ꯋꯥꯈꯜ ꯋꯥꯔꯝꯃꯤ꯫ ꯃꯇꯧ ꯑꯁꯨꯝꯅ ꯅꯣꯡꯃꯗꯤ ꯇꯦꯅꯥꯂꯤꯒꯤ ꯍꯩ ꯃꯍꯤꯒꯤ ꯋꯥꯐꯝ ꯑꯁꯤꯅ ꯑꯁꯨꯝ ꯑꯁꯨꯝ ꯁꯟꯗꯣꯛꯈꯤꯗꯨꯅ ꯂꯩꯕꯥꯛ ꯑꯗꯨꯒꯤ ꯅꯤꯡꯊꯧꯒꯤ ꯃꯅꯥꯀꯣꯡ ꯌꯧꯈ꯭ꯔꯦ꯫ ꯅꯤꯡꯊꯧ ꯑꯗꯨꯁꯨ ꯑꯍꯥꯟꯕꯗꯗꯤ ꯊꯥꯖꯔꯝꯗꯦ, ꯑꯗꯨꯕꯨ ꯂꯩꯕꯥꯛ ꯑꯗꯨꯒꯤ ꯃꯤꯑꯣꯏ ꯄꯨꯝꯕꯅ ꯍꯩ ꯃꯍꯤꯗꯨ ꯂꯩꯗꯨꯅ ꯁꯤꯖꯤꯟꯅꯔꯝꯕ ꯑꯃꯗꯤ ꯃꯁꯥꯅ ꯃꯁꯥꯕꯨ ꯁꯤꯡꯉꯦ ꯍꯥꯏꯗꯨꯅ ꯈꯟꯖꯔꯝꯕ ꯄꯨꯝꯅꯃꯛ ꯎꯔꯨꯔꯒ ꯀꯌꯥꯃꯨꯛ ꯌꯥꯝꯅ ꯆꯨꯝꯕ ꯋꯥꯐꯝꯅꯣ ꯈꯪꯅꯤꯡꯂꯗꯨꯅ ꯇꯦꯅꯥꯂꯤꯅ ꯃꯤꯌꯥꯝ ꯇꯤꯟꯕ ꯃꯐꯝꯗ ꯐꯝꯗꯨꯅ ꯍꯩ ꯃꯍꯤ ꯌꯣꯜꯂꯤꯕ ꯃꯐꯝ ꯑꯗꯨꯗ ꯅꯤꯡꯊꯧ ꯃꯁꯥꯃꯛ ꯃꯅꯥꯏ ꯃꯁꯜ ꯀꯌꯥꯒ ꯂꯣꯏꯅꯅ ꯂꯥꯛꯂꯝꯃꯤ꯫ ꯃꯗꯨ ꯎꯕꯗ ꯇꯦꯅꯥꯂꯤꯒꯤ ꯃꯇꯥꯎ ꯑꯗꯨꯗꯤ ꯀꯤꯃꯟꯕꯅ ꯀꯝꯂꯥꯛ ꯊꯛ ꯊꯛ ꯅꯤꯛꯂꯝꯃꯤ꯫ ꯑꯗꯨꯕꯨ ꯇꯦꯅꯥꯂꯤꯗꯤ ꯀꯔꯤꯁꯨ ꯅꯥꯆꯨꯡꯗꯦ꯫ ꯅꯤꯡꯊꯧꯕꯨ ꯎꯕ ꯃꯇꯝꯗ ꯃꯍꯥꯛ ꯃꯀꯣꯛ ꯂꯩꯃꯥꯏ ꯊꯦꯡꯅ ꯈꯨꯔꯨꯝꯖꯩ꯫ ꯃꯍꯥꯛꯀꯤ ꯊꯧꯒꯜꯂꯣꯟ ꯑꯗꯨꯗ ꯅꯤꯡꯊꯧ ꯑꯗꯨꯁꯨ ꯑꯄꯦꯟꯕ ꯄꯣꯛꯂꯝꯃꯤ꯫ ꯅꯤꯡꯊꯧꯅ ꯍꯥꯏꯔꯛꯈꯤ, "ꯍꯩ, ꯅꯨꯄꯥ, ꯅꯍꯥꯛꯀꯤ ꯍꯩ ꯃꯍꯤꯒꯤ ꯋꯥꯐꯝ ꯑꯁꯤꯅ ꯑꯩꯒꯤ ꯂꯩꯕꯥꯛꯁꯦ ꯊꯛ ꯊꯛ ꯅꯤꯛꯄ ꯃꯈꯩ ꯁꯣꯟꯅꯈ꯭ꯔꯦ꯫ ꯃꯐꯝ ꯈꯨꯗꯤꯡ ꯆꯠꯂꯨꯕ ꯃꯇꯝꯗ ꯅꯍꯥꯛꯀꯤ ꯍꯩ ꯃꯍꯤ ꯑꯁꯤꯒꯤ ꯋꯥꯔꯤꯇꯅꯤ ꯁꯥꯟꯅꯔꯝꯂꯤꯕꯁꯦ꯫ ꯍꯥꯏꯌꯨ, ꯅꯍꯥꯛꯀꯤ ꯍꯩ ꯃꯍꯤ ꯑꯁꯤꯒꯤ ꯇꯣꯞ ꯇꯣꯞꯄꯁꯤ ꯀꯔꯤ ꯑꯣꯏꯒꯗꯧꯔꯤꯕꯅꯣ?" ꯇꯦꯅꯥꯂꯤ ꯃꯈꯨꯠ ꯂꯣꯟꯅꯗꯨꯅ ꯅꯣꯜꯂꯨꯛꯅ ꯈꯨꯝꯃꯤ, "ꯏꯅꯤꯡꯊꯧ, ꯑꯩꯍꯥꯛꯀꯤ ꯍꯩ ꯃꯍꯤ ꯑꯁꯤꯒꯤ ꯇꯣꯞ ꯇꯣꯞꯄꯁꯤ ꯑꯇꯩ ꯀꯔꯤꯁꯨ ꯅꯠꯇꯦ꯫ ꯍꯩ ꯃꯍꯤ ꯑꯁꯤꯕꯨ ꯁꯅꯥ ꯄꯨꯛꯅꯤꯡ ꯆꯪꯅ, ꯊꯋꯥꯏꯅ ꯇꯥꯅ ꯌꯥꯋꯨꯝ ꯑꯍꯨꯝ ꯃꯔꯤꯗꯪ ꯅꯨꯡꯇꯤꯒꯤ ꯊꯛꯆꯤꯟꯕꯤꯔꯕꯗꯤ, ꯏꯅꯤꯡꯊꯧꯁꯨ ꯍꯥꯟꯅꯒꯤ ꯂꯧꯁꯤꯡ ꯂꯩꯔꯤꯕ ꯑꯗꯨꯗꯒꯤ ꯁꯔꯨꯛ 100 100 ꯍꯦꯟꯅ ꯐꯒꯠꯂꯛꯀꯗꯧꯔꯤꯕꯅꯤ꯫" "ꯅꯨꯄꯥ, ꯃꯗꯨꯕꯨ ꯑꯩꯅ ꯀꯔꯝꯅ ꯊꯥꯖꯗꯧꯔꯤꯕꯅꯣ? ꯅꯔꯣꯜ ꯆꯨꯝꯃꯨ꯫" "ꯏꯅꯤꯡꯊꯧ, ꯍꯥꯏꯖꯒꯦ꯫ ꯌꯦꯡꯕꯤꯌꯨ, ꯑꯩꯒꯤ ꯍꯤꯗꯥꯛ ꯑꯁꯤꯒꯤ ꯃꯇꯤꯛ ꯃꯌꯥꯏ ꯍꯥꯏꯕꯕꯨ ꯂꯩꯕꯥꯛ ꯄ꯭ꯔꯖꯥ ꯃꯤꯌꯥꯝꯅ ꯂꯩꯗꯨꯅ ꯁꯤꯖꯤꯟꯅꯔꯤꯕ ꯑꯁꯤꯅꯤ꯫ ꯃꯁꯤꯗꯒꯤ ꯍꯦꯟꯗꯣꯔꯛꯇꯅ ꯏꯅꯤꯡꯊꯧꯅ ꯈꯪꯕꯤꯔꯗꯨꯅ ꯑꯩꯍꯥꯛꯄꯨ ꯏꯅꯤꯡꯊꯧꯒꯤ ꯀꯣꯅꯨꯡꯗ ꯀꯧꯕꯤꯕꯒꯤ ꯃꯍꯨꯠꯇ ꯃꯐꯝ ꯑꯁꯤꯗ ꯍꯦꯛꯇꯃꯛ ꯂꯥꯛꯄꯤꯔꯤꯕ ꯑꯁꯤꯅꯁꯨ ꯇꯥꯛꯂꯦꯗꯣ꯫" ꯇꯦꯅꯥꯂꯤꯒꯤ ꯌꯥꯝꯅ ꯐꯖꯔꯕ ꯊꯧꯒꯜꯂꯣꯟ ꯕꯦꯚꯥꯔ ꯑꯃꯗꯤ ꯍꯩꯁꯤꯡꯕꯅ ꯅꯤꯡꯊꯧ ꯑꯗꯨꯒꯤ ꯄꯨꯛꯅꯤꯡ ꯁꯨꯝꯍꯠꯈ꯭ꯔꯦ꯫ ꯇꯁꯦꯡꯅꯃꯛ ꯅꯤꯡꯊꯧ ꯑꯗꯨꯁꯨ ꯇꯦꯅꯥꯂꯤꯒꯤ ꯋꯥꯐꯝꯗꯨ ꯊꯥꯖꯔꯛꯂꯦ꯫ ꯅꯤꯡꯊꯧ ꯑꯗꯨꯅ ꯃꯍꯥꯛꯄꯨ ꯊꯥꯖꯕ ꯍꯧꯔꯛꯂꯦ ꯈꯪꯂꯛꯄ ꯃꯇꯝꯗ, ꯇꯦꯅꯥꯂꯤ ꯃꯍꯥꯛꯀꯤ ꯂꯤꯂꯥ ꯁꯥꯟꯅꯕ ꯍꯧꯔꯛꯂꯦ꯫ "ꯏꯅꯤꯡꯊꯧ, ꯍꯤꯗꯥꯛ ꯑꯁꯤꯒꯤ ꯃꯇꯤꯛ ꯃꯌꯥꯏ ꯍꯥꯏꯕꯕꯨ ꯒꯙꯥ ꯐꯥꯎꯕ ꯍꯩ ꯃꯍꯤꯁꯤ ꯄꯤꯊꯛꯂꯨꯕꯗ ꯃꯤꯔꯣꯟ ꯉꯥꯡꯕ ꯉꯝꯂꯛꯂꯤꯕꯅꯤ꯫ ꯂꯩꯕꯥꯛ ꯑꯃꯗꯒꯤ ꯂꯥꯛꯄ ꯔꯥꯖꯀꯨꯃꯥꯔ ꯑꯃꯅ ꯁꯅꯥ ꯈꯥꯎꯖꯥꯎ ꯑꯃ ꯄꯤꯔꯝꯗꯨꯅ ꯄꯨꯈ꯭ꯔꯤꯕꯅꯤ꯫ ꯀꯔꯤꯒꯨꯝꯕ ꯃꯤꯑꯣꯏꯗꯣ ꯏꯅꯤꯡꯊꯧ ꯑꯣꯏꯔꯝꯂꯕꯗꯤ ꯑꯩꯅ ꯂꯦꯝꯅ ꯐꯥꯎꯕ ꯄꯤꯊꯣꯛꯂꯝꯕ ꯌꯥꯏ꯫" ꯍꯟꯗꯛꯇꯤ ꯃꯍꯥꯛꯀꯤ ꯋꯥꯐꯝ ꯑꯁꯤꯗ ꯃꯐꯝ ꯑꯗꯨꯗ ꯇꯤꯜꯂꯤꯕ ꯃꯅꯥꯏ ꯃꯁꯜꯗꯒꯤ ꯍꯧꯔꯒ ꯃꯤꯌꯥꯝ ꯄꯨꯝꯅꯃꯛ ꯑꯉꯛꯄ ꯐꯥꯎꯅꯔꯝꯃꯤ꯫ ꯑꯃꯔꯣꯝꯗ ꯇꯦꯅꯥꯂꯤꯒꯤ ꯃꯔꯨꯞ ꯑꯗꯨꯗꯤ ꯃꯀꯣꯛꯇ ꯃꯈꯨꯠ ꯍꯥꯞꯈ꯭ꯔꯦ꯫ ꯋꯥꯐꯝ ꯑꯗꯨꯗ ꯅꯤꯡꯊꯧꯅ ꯑꯃꯨꯛ ꯃꯈꯥ ꯇꯥꯔꯛꯂꯝꯃꯤ꯫ "ꯐꯔꯦ, ꯐꯔꯦ, ꯅꯍꯥꯛꯅ ꯑꯗꯨꯝꯅ ꯍꯥꯏꯔꯕꯅꯤꯅ ꯅꯍꯥꯛꯀꯤ ꯍꯩ ꯃꯍꯤ ꯑꯁꯤꯒꯤ ꯃꯃꯜꯗꯣ ꯍꯥꯏꯔꯣ꯫ ꯑꯩ ꯒꯙꯥ ꯍꯥꯏꯕꯗꯨꯁꯨ ꯄꯤꯔꯒꯦ꯫ ꯅꯍꯥꯛꯅ ꯒꯙꯥ ꯑꯗꯣ ꯃꯤꯔꯣꯜ ꯊꯣꯛꯍꯜꯂꯛꯀꯗꯕꯅꯤ꯫" "ꯍꯣꯏ, ꯐꯒꯅꯤ, ꯏꯅꯤꯡꯊꯧ꯫ ꯑꯗꯨꯕꯨ, ꯏꯅꯤꯡꯊꯧ, ꯑꯩꯍꯥꯛꯅ ꯏꯅꯤꯡꯊꯧꯗ ꯍꯪꯒꯠꯆꯅꯤꯡꯕꯗꯤ, ꯍꯥꯏꯔꯤꯕ ꯒꯙꯥꯗꯨ ꯍꯥꯟꯅꯗꯒꯤꯁꯨ ꯈꯔ ꯍꯩꯁꯤꯡꯕ ꯑꯣꯏꯒꯗꯕꯅꯤ꯫ ꯑꯗꯨꯒ ꯍꯤꯗꯥꯛ ꯑꯁꯤ ꯍꯧꯖꯤꯛꯃꯛꯀꯤꯗꯤ ꯑꯁꯦꯝꯕ ꯂꯩꯇ꯭ꯔꯦ꯫ ꯃꯗꯨ ꯁꯦꯝꯅꯅꯕ ꯍꯣꯠꯅꯕꯗ ꯁꯦꯜꯁꯨ ꯌꯥꯝꯅ ꯆꯪꯒꯅꯤ꯫ ꯑꯗꯨꯕꯨ ꯑꯩꯒꯤ ꯏꯐꯝꯗ ꯂꯩꯖꯔꯤꯕ ꯁꯦꯜ ꯑꯁꯤꯅꯗꯤ ꯀꯣꯟꯅꯒꯅꯤ ꯊꯥꯖꯗ꯭ꯔꯦ꯫ ꯑꯔꯣꯏꯕꯗ ꯊꯕꯛ ꯑꯁꯤ ꯄꯥꯡꯊꯣꯛꯅꯕ ꯍꯣꯠꯅꯕꯗ ꯃꯇꯝꯁꯨ ꯌꯥꯝꯅ ꯆꯪꯒꯅꯤ, ꯍꯥꯏꯕꯗꯤ ꯆꯍꯤ 10-20ꯃꯨꯛꯇꯤ ꯆꯪꯒꯅꯤ ꯍꯥꯏꯖꯔꯤꯕ꯫ ꯃꯗꯨ ꯏꯅꯤꯡꯊꯧꯅ ꯁꯤꯟꯕꯤꯕ ꯉꯝꯂꯕꯗꯤ ꯑꯩꯍꯥꯛ ꯏꯅꯤꯡꯊꯧꯒꯤꯗꯃꯛꯇ ꯉꯝꯅꯕ ꯍꯣꯠꯅꯖꯒꯦ꯫" ꯍꯟꯗꯛꯃꯨꯛꯇꯤ ꯇꯦꯅꯥꯂꯤꯒꯤ ꯃꯔꯨꯞ ꯑꯗꯨ ꯇꯦꯅꯥꯂꯤꯒꯤ ꯋꯥꯐꯝꯗꯨ ꯇꯥꯔꯨꯕꯗ ꯂꯋꯥꯏ ꯂꯨꯇꯣꯟ ꯁꯥꯠꯈ꯭ꯔꯦ꯫ ꯃꯍꯥꯛꯀꯤ ꯃꯔꯨꯞ ꯑꯁꯤꯅ ꯂꯩꯕꯥꯛ ꯅꯤꯡꯊꯧꯗ ꯑꯆꯧꯕ ꯑꯁꯣꯏꯕ ꯃꯔꯥꯜ ꯑꯃ ꯂꯪꯖꯔꯦ ꯈꯜꯂꯨꯕꯗ ꯃꯔꯨꯞ ꯑꯗꯨ ꯍꯟꯗꯛꯇꯤ ꯀꯟꯕ ꯉꯝꯂꯔꯣꯏ, ꯎꯄꯥꯏ ꯂꯩꯔꯔꯣꯏ ꯍꯥꯏꯅ ꯈꯟꯈ꯭ꯔꯦ꯫ ꯑꯗꯨꯕꯨ ꯇꯦꯅꯥꯂꯤꯗꯤ ꯌꯥꯝꯅ ꯅꯨꯡꯉꯥꯏꯅ ꯊꯋꯥ ꯁꯥꯗꯅ ꯂꯩ꯫ ꯃꯇꯧ ꯑꯁꯨꯝꯅ ꯇꯦꯅꯥꯂꯤꯅ ꯍꯥꯏꯕꯒꯤ ꯃꯇꯨꯡ ꯏꯟꯅ ꯇꯦꯅꯥꯂꯤꯗ ꯅꯤꯡꯊꯧ ꯑꯗꯨꯅ ꯁꯅꯥ ꯈꯥꯎꯖꯥꯎ ꯅꯤꯄꯥꯟ ꯑꯃꯗꯤ ꯃꯁꯥ ꯃꯎ ꯐꯕ, ꯃꯃꯤꯠ ꯃꯅꯥ ꯁꯤꯡꯕ ꯒꯙꯥ ꯑꯃꯒ ꯄꯤꯔꯦ꯫ ꯑꯗꯨꯒ ꯅꯤꯡꯊꯧꯅ ꯍꯥꯏꯔꯛꯈꯤ, "ꯅꯨꯄꯥ, ꯃꯨꯟꯅ ꯇꯥꯎ꯫ ꯅꯍꯥꯛꯅ ꯀꯔꯤꯒꯨꯝꯕ ꯍꯥꯏꯔꯤꯕ ꯃꯇꯝ ꯑꯁꯤ ꯍꯦꯜꯂ ꯐꯥꯎꯕꯗ ꯒꯙꯥ ꯑꯁꯤ ꯃꯤꯔꯣꯜ ꯉꯥꯡꯕ ꯉꯝꯍꯟꯗ꯭ꯔꯕꯗꯤ, ꯃꯗꯨꯒꯤ ꯆꯩꯔꯥꯛꯇꯤ ꯅꯁꯥꯅ ꯈꯟꯖꯧ꯫ ꯅꯤꯡꯊꯧ ꯑꯩꯒꯤ ꯆꯩꯔꯥꯛꯇꯤ ꯃꯔꯥꯜ ꯂꯩꯔꯕ ꯃꯤꯑꯣꯏꯗꯨ ꯃꯉꯛ ꯀꯛꯇꯨꯅ ꯍꯥꯠꯄ ꯑꯁꯤꯅꯤ꯫" ꯋꯥꯍꯩꯁꯤꯡ ꯑꯁꯤ ꯍꯥꯏꯔꯝꯗꯨꯅ ꯅꯤꯡꯊꯧ ꯑꯗꯨ ꯆꯠꯈ꯭ꯔꯦ꯫ ꯃꯐꯝ ꯑꯗꯨꯗ ꯇꯤꯜꯂꯝꯂꯤꯕ ꯃꯤꯑꯣꯏꯁꯤꯡ ꯑꯗꯨꯁꯨ ꯑꯉꯛꯄ ꯑꯃꯒ ꯂꯣꯏꯅꯅ ꯃꯨꯔꯨꯝ ꯃꯨꯔꯨꯝ ꯁꯣꯟꯅꯗꯨꯅ ꯍꯟꯅꯈꯤ꯫ ꯇꯦꯅꯥꯂꯤꯒꯤ ꯃꯇꯥꯎ ꯑꯗꯨꯗꯤ ꯃꯊ꯭ꯋꯥꯏ ꯋꯥꯅ ꯌꯥꯝꯅ ꯅꯨꯡꯉꯥꯏꯇꯅ ꯇꯦꯅꯥꯂꯤꯗ ꯑꯁꯨꯝꯅ ꯍꯪꯂꯛꯈꯤ, "ꯏꯇꯥꯎ, ꯀꯔꯤꯅꯣ ꯅꯍꯥꯛꯅ ꯍꯥꯏꯔꯤꯕ ꯃꯌꯥꯝ ꯑꯗꯨꯕꯨ? ꯍꯧꯖꯤꯛꯄꯨ ꯅꯪꯕꯨ ꯑꯣꯏꯕꯁꯨ ꯌꯥꯔꯔꯣꯏꯗꯕ ꯊꯕꯛ ꯑꯗꯨꯒꯤꯗꯃꯛꯇ ꯍꯔꯥꯎ ꯍꯔꯥꯎꯅ ꯅꯁꯥꯅ ꯅꯁꯥꯒꯤ ꯅꯃꯪ ꯊꯤꯖꯔꯤꯕ ꯀꯔꯤꯒꯤꯅꯣ? ꯐꯤꯚꯝ ꯑꯁꯤꯗꯒꯤ ꯑꯩꯅ ꯏꯇꯥꯎꯕꯨ ꯀꯝꯗꯧꯅ ꯀꯟꯗꯧꯔꯤꯕꯅꯣ ꯈꯜꯂꯨꯕꯗ ꯑꯩ ꯄꯨꯛꯅꯤꯡꯁꯦ ꯂꯩꯇꯥꯕ ꯉꯝꯗ꯭ꯔꯦ꯫" ꯃꯇꯝ ꯑꯗꯨꯗ ꯇꯦꯅꯥꯂꯤ ꯍꯥꯟꯅꯒꯤ ꯊꯧꯁꯥꯗꯕ ꯃꯇꯧ ꯑꯗꯨꯗ ꯅꯤꯡꯉꯥꯏꯗꯅ ꯑꯃꯨꯛ ꯈꯨꯝꯂꯛꯂꯝꯃꯤ, "ꯏꯍꯦ, ꯏꯇꯥꯎ, ꯄꯪꯒꯅꯨꯅꯦ꯫ ꯁꯦ, ꯁꯅꯥꯒꯤ ꯈꯥꯎꯖꯥꯎ ꯈꯔꯁꯦ ꯅꯪ ꯄꯨꯔꯛꯂꯣ꯫ ꯑꯇꯩꯁꯤꯅ ꯑꯩ ꯄꯨꯔꯛꯂꯒꯦ꯫ ꯑꯗꯨꯒ ꯂꯝꯕꯤꯗ ꯆꯠꯅ ꯆꯠꯅ ꯋꯥꯔꯤ ꯄꯨꯝꯅꯃꯛꯇꯣ ꯑꯩ ꯍꯥꯏꯔꯒꯦ꯫" ꯃꯇꯧ ꯑꯁꯨꯝꯅ ꯂꯝꯕꯤꯗ ꯂꯥꯛꯅ ꯂꯥꯛꯅ ꯇꯦꯅꯥꯂꯤꯅ ꯍꯥꯏꯔꯝꯃꯤ, "ꯏꯇꯥꯎ, ꯏꯅꯤꯡꯊꯧꯒ ꯑꯩꯒ ꯊꯥꯅꯈꯤꯕ ꯃꯇꯝꯁꯦ ꯆꯍꯤ 20ꯅꯤ꯫ ꯆꯍꯤ 10-20 ꯍꯥꯏꯕꯁꯤꯗꯤ ꯁꯥꯡꯈ꯭ꯔꯕ ꯃꯇꯝꯅꯤ꯫ ꯍꯥꯏꯔꯤꯕ ꯃꯇꯝ ꯑꯁꯤꯒꯤ ꯃꯅꯨꯡꯗ ꯒꯙꯥ ꯅꯤꯡꯊꯧ ꯅꯠꯇ꯭ꯔꯒꯅ ꯑꯩꯍꯥꯛ ꯁꯤꯈꯤ ꯅꯥꯈꯤꯕ ꯊꯣꯛꯄ ꯀꯅꯥꯅ ꯍꯥꯏꯕ ꯉꯝꯗꯧꯔꯤꯕꯒꯦ? ꯍꯧꯖꯤꯛ ꯑꯩꯈꯣꯏꯅ ꯄꯨꯔꯛꯂꯤꯕ ꯒꯙꯥ ꯑꯁꯤꯅꯕꯨ ꯍꯦꯟꯅ ꯁꯤꯡꯂꯕꯅꯤ ꯅꯤꯡꯊꯧ ꯑꯗꯨꯕꯨꯗꯤ꯫ ꯑꯗꯨꯅ ꯀꯔꯤꯁꯨ ꯋꯥꯔꯨꯅꯨ꯫ ꯑꯗꯨꯒꯤꯁꯨ ꯃꯊꯛꯇ ꯁꯅꯥ ꯈꯥꯎꯖꯥꯎꯁꯦ ꯅꯤꯄꯥꯟꯅꯤ꯫ ꯃꯁꯤꯅ ꯀꯥꯏ ꯀꯥꯏꯗꯨꯅ ꯆꯥꯕꯗ ꯆꯍꯤ 10ꯗꯤ ꯂꯥꯏꯔꯗꯅ ꯆꯍꯤ 50-60 ꯐꯥꯎꯕ ꯈꯣꯡꯒ꯭ꯔꯥꯏ ꯆꯟꯗꯨꯅ ꯅꯤꯛ ꯅꯤꯛꯇꯨꯅ ꯆꯥꯔꯒ ꯍꯤꯡꯕ ꯌꯥꯗꯧꯔꯤꯕꯅꯤ꯫" ꯃꯍꯥꯛꯀꯤ ꯋꯥꯐꯝ ꯑꯗꯨꯗ ꯃꯊ꯭ꯋꯥꯏ ꯋꯥꯔꯝꯕ ꯃꯍꯥꯛꯀꯤ ꯃꯔꯨꯞ ꯑꯗꯨ ꯑꯉꯛꯄꯅ ꯄꯤꯛ ꯊꯟꯈ꯭ꯔꯦ꯫ ꯑꯗꯨꯕꯨ ꯇꯦꯅꯥꯂꯤꯒꯤꯗꯃꯛ ꯈꯟꯖꯕ ꯑꯣꯏꯔꯨꯕꯅ ꯃꯔꯨꯞ ꯑꯗꯨꯅ ꯍꯥꯏꯔꯛꯂꯝꯃꯤ, "ꯑꯗꯨꯕꯨ ꯏꯇꯥꯎ, ꯀꯔꯤꯒꯨꯝꯕ ꯅꯍꯥꯛꯅ ꯍꯥꯏꯔꯤꯕꯗꯣ ꯑꯃꯠꯇ ꯃꯥꯏ ꯄꯥꯛꯇ꯭ꯔꯦ ꯍꯥꯏꯔꯕꯗꯤ ꯀꯝꯗꯧꯗꯧꯔꯤꯕ?" ꯇꯦꯅꯥꯂꯤꯅ ꯍꯥꯏꯔꯝꯃꯤ, "ꯃꯗꯨꯁꯨ ꯑꯔꯥꯏꯕ ꯋꯥꯅꯤ, ꯏꯇꯥꯎ꯫ ꯃꯥꯂꯦꯝꯁꯤ ꯆꯥꯎꯈ꯭ꯔꯕ ꯃꯐꯝꯅꯤ꯫ ꯂꯩꯕꯥꯛ ꯑꯁꯤ ꯈꯛꯇꯗ ꯑꯩꯈꯣꯏ ꯍꯤꯡꯒꯅꯤ ꯍꯥꯏꯕ ꯂꯩꯇꯦ꯫ ꯀꯥꯟꯅꯗꯦ, ꯂꯥꯎ, ꯑꯩꯒ ꯄꯨꯟꯅ ꯁꯅꯥ ꯂꯨꯄꯥꯁꯤ ꯄꯨꯗꯨꯅ ꯃꯐꯝ ꯑꯃꯗ ꯆꯠꯇꯨꯅ ꯅꯨꯡꯉꯥꯏꯅ ꯍꯤꯡꯂꯨꯁꯤ꯫" ꯃꯇꯝ ꯑꯗꯨꯗ ꯃꯍꯥꯛꯀꯤ ꯃꯔꯨꯞ ꯑꯗꯨꯗꯤ ꯌꯥꯔꯛꯇ꯭ꯔꯦ꯫ ꯃꯍꯥꯛꯀꯤ ꯅꯨꯄꯤ ꯑꯃꯗꯤ ꯃꯆꯥꯁꯤꯡꯒꯤ ꯈꯜꯂꯒ ꯃꯍꯥꯛꯇꯤ ꯂꯩꯕꯥꯛꯁꯤ ꯊꯥꯗꯣꯛꯄ ꯉꯝꯂꯔꯣꯏ ꯍꯥꯏꯅ ꯈꯨꯝꯂꯛꯄꯗ, ꯇꯦꯅꯥꯂꯤꯅ ꯃꯍꯥꯛꯀꯤ ꯃꯔꯨꯞ ꯑꯗꯨꯗ ꯁꯅꯥ ꯈꯥꯎꯖꯥꯎ ꯃꯔꯤ ꯄꯤꯔꯝꯃꯤ꯫ ꯑꯗꯨꯒ ꯃꯍꯥꯛꯇꯤ ꯑꯇꯣꯞꯄ ꯂꯩꯕꯥꯛꯇ ꯆꯠꯅꯅꯕ ꯁꯦꯝ ꯁꯥꯈ꯭ꯔꯦ꯫ ꯃꯇꯝ ꯈꯔꯒꯤ ꯃꯇꯨꯡꯗ ꯐꯝꯅꯥꯏꯕ ꯃꯤꯁꯛ ꯑꯃ ꯑꯣꯏꯗꯨꯅ ꯃꯍꯥꯛꯀꯤ ꯃꯔꯨꯞ ꯑꯗꯨꯒꯤ ꯃꯅꯥꯛꯇ ꯑꯃꯨꯛ ꯍꯜꯂꯛꯈꯤꯒꯦ ꯍꯥꯏꯗꯨꯅ ꯇꯦꯅꯥꯂꯤ ꯑꯇꯣꯞꯄ ꯂꯩꯕꯥꯛ ꯑꯃꯗ ꯈꯣꯡꯁꯥꯟꯈ꯭ꯔꯦ꯫ ꯂꯝꯕꯤꯗ ꯂꯥꯛꯅ ꯂꯥꯛꯅ ꯇꯦꯅꯥꯂꯤ ꯁꯅꯥ ꯈꯥꯎꯖꯥꯎ ꯃꯔꯤ ꯑꯗꯨꯅ ꯅꯨꯡꯉꯥꯏꯅ ꯑꯄꯥꯝ ꯑꯄꯥꯝꯕ ꯆꯥꯅꯤꯡ ꯆꯥꯅꯤꯡꯕ ꯂꯩꯗꯨꯅ ꯆꯥꯗꯨꯅ ꯂꯥꯛꯂꯝꯃꯤ꯫ ꯑꯃꯗꯤ ꯊꯣꯏꯅ ꯐꯠꯇꯕ ꯃꯤꯁꯛꯃꯛꯇꯤ ꯅꯠꯇꯕꯅꯤꯅ, ꯂꯝꯕꯤꯗ ꯊꯦꯡꯅꯔꯛꯄ ꯑꯋꯥ ꯑꯅꯥ ꯇꯥꯔꯕ ꯃꯤꯑꯣꯏ ꯀꯌꯥꯗꯁꯨ ꯁꯅꯥꯗꯨ ꯂꯦꯝꯅ ꯄꯤꯊꯣꯛꯂꯝꯃꯤ꯫ ꯃꯇꯧ ꯑꯁꯨꯝꯅ ꯂꯥꯛꯄꯅ ꯍꯧꯖꯤꯛꯇꯤ ꯊꯥꯞꯂꯕ ꯂꯩꯕꯥꯛ ꯑꯃꯗ ꯊꯨꯡꯂꯔꯦ꯫ ꯃꯐꯝ ꯑꯗꯨꯗ ꯃꯍꯥꯛ ꯃꯇꯝ ꯈꯔ ꯂꯦꯜꯂꯒꯦ ꯈꯜꯂꯗꯨꯅ ꯂꯩꯕꯥꯛ ꯑꯗꯨꯒꯤ ꯆꯤꯗꯥꯏ ꯑꯃꯗ ꯉꯥꯏꯍꯥꯛ ꯄꯣꯊꯥꯗꯨꯅ ꯀꯔꯤ ꯊꯕꯛ ꯊꯧꯔꯝ ꯄꯥꯡꯊꯣꯛꯂꯒ ꯂꯩꯒꯅꯤ ꯍꯥꯏꯕꯒꯤ ꯃꯇꯥꯡꯗ ꯙ꯭ꯌꯥꯟ ꯇꯧꯔꯝꯃꯤ꯫ ꯑꯁꯨꯝꯅ ꯙ꯭ꯌꯥꯟ ꯇꯧꯅ ꯇꯧꯅ ꯋꯥꯃꯜꯂꯗꯨꯅ ꯃꯍꯥꯛ ꯇꯨꯝꯊꯊꯣꯛꯈ꯭ꯔꯦ꯫ ꯑꯗꯨꯕꯨ ꯂꯥꯏꯕꯛ ꯊꯤꯕꯗꯤ, ꯃꯍꯥꯛꯅ ꯃꯤꯠꯀꯞ ꯊꯣꯔꯛꯄ ꯃꯇꯝꯗꯗꯤ ꯃꯍꯥꯛꯀꯤ ꯁꯅꯥ ꯈꯥꯎꯖꯥꯎꯗꯨ ꯑꯃꯠꯇ ꯂꯩꯔꯝꯗ꯭ꯔꯦ꯫ ꯃꯁꯥ ꯃꯊꯟꯇ ꯈꯟꯖꯩ, "ꯇꯧꯔꯤꯕ ꯄꯨꯝꯅꯃꯛꯁꯤ ꯃꯪꯂꯥꯟꯂꯥ?" ꯃꯤꯠꯀꯞ ꯊꯣꯛꯂꯣ ꯍꯥꯏꯗꯨꯅ ꯃꯁꯥ ꯃꯊꯟꯇ ꯀꯣꯏꯔꯥꯎ ꯂꯥꯎꯖꯩ꯫ ꯑꯗꯨꯕꯨ ꯃꯪꯂꯥꯟ ꯅꯠꯇ꯭ꯔꯦ ꯈꯪꯂꯛꯄ ꯃꯤꯠꯀꯨꯞ ꯑꯁꯤꯗ ꯇꯦꯅꯥꯂꯤ ꯃꯊꯥ ꯌꯥꯝꯅ ꯁꯥꯔꯝꯃꯤ꯫ ꯃꯍꯥꯛꯅ ꯃꯃꯥꯡꯗ ꯊꯦꯡꯅꯈꯤꯕ ꯃꯤꯑꯣꯏ ꯈꯨꯗꯤꯡꯗ ꯄꯤꯊꯣꯛꯈꯤꯕ ꯁꯅꯥꯁꯤꯡ ꯑꯗꯨ ꯅꯤꯡꯁꯤꯡꯂꯝꯃꯤ꯫ ꯎꯄꯥꯏ ꯂꯩꯇ꯭ꯔꯕꯗ ꯇꯦꯅꯥꯂꯤ ꯂꯩꯕꯥꯛ ꯑꯗꯨꯒꯤ ꯃꯤꯌꯥꯝ ꯇꯤꯟꯕ ꯃꯐꯝꯗ ꯂꯥꯛꯂꯝꯃꯤ꯫ ꯃꯍꯥꯛꯅ ꯀꯩꯊꯦꯜ ꯃꯌꯥꯏ ꯌꯧꯔꯛꯄ ꯃꯇꯝꯗ ꯁꯦꯟꯖꯥꯎ ꯄꯥꯏꯕ ꯀꯨꯕꯦꯔ ꯑꯃꯈꯛꯅ ꯃꯌꯥꯝ ꯃꯔꯛꯇ ꯀꯣꯏꯔꯥꯎ ꯂꯥꯎꯗꯨꯅ ꯆꯠꯄ ꯎꯔꯝꯃꯤ꯫ ꯂꯥꯎꯔꯤꯕ ꯑꯗꯨꯗꯤ ꯃꯁꯤꯅꯤ, "ꯀꯅꯥꯒꯨꯝꯕꯅ ꯑꯩꯍꯥꯛꯀꯤꯗꯃꯛꯇ ꯌꯨꯝꯗ ꯂꯩꯗꯨꯅ ꯆꯥꯛ ꯏꯟꯁꯥꯡ ꯃꯇꯤꯛ ꯆꯥꯅ ꯊꯣꯡꯕꯤꯕ ꯉꯝꯂꯕꯗꯤ, ꯃꯗꯨꯒꯤꯗꯃꯛꯇ ꯑꯩꯍꯥꯛꯅ ꯃꯇꯤꯛ ꯆꯥꯕ ꯑꯋꯥꯃꯟ ꯄꯤꯗꯨꯅ ꯅꯨꯡꯉꯥꯏꯍꯟꯒꯅꯤ꯫ ꯍꯥꯏꯔꯤꯕ ꯊꯕꯛ ꯑꯁꯤ ꯄꯥꯝꯂꯕꯗꯤ ꯑꯩꯒꯤ ꯏꯇꯨꯡ ꯏꯟꯅꯔꯛꯎ꯫" ꯑꯁꯨꯝꯅ ꯂꯥꯎꯔꯒ ꯆꯠꯈꯤꯕ ꯑꯗꯨꯗ ꯇꯦꯅꯥꯂꯤ ꯄꯟꯊꯕ ꯇꯧꯗꯅ ꯀꯨꯕꯦꯔ ꯑꯗꯨꯒꯤ ꯃꯇꯨꯡ ꯏꯟꯅꯔꯛꯂꯝꯃꯤ꯫ ꯃꯍꯥꯛꯅ ꯂꯥꯛꯄ ꯎꯕꯗ ꯀꯨꯕꯦꯔ ꯑꯗꯨꯅ ꯍꯔꯥꯎꯔꯗꯨꯅ ꯃꯍꯥꯛꯅ ꯏꯃꯨꯡꯗ ꯇꯧꯕ ꯌꯥꯕ ꯊꯕꯛ ꯈꯨꯗꯤꯡꯃꯛ ꯁꯤꯟꯅꯗꯨꯅ ꯈꯪꯍꯜꯂꯝꯃꯤ꯫ ꯃꯇꯧ ꯑꯁꯨꯝꯅ ꯇꯦꯅꯥꯂꯤ ꯀꯨꯕꯦꯔ ꯑꯗꯨꯒꯤ ꯃꯌꯨꯝꯗ ꯃꯇꯝ ꯈꯔꯗꯤ ꯅꯨꯡꯉꯥꯏꯅ ꯂꯩꯔꯦ꯫ ꯑꯗꯨꯕꯨ ꯅꯣꯡꯃꯗꯤ ꯑꯁꯨꯝ ꯊꯣꯛꯎ ꯍꯥꯏꯗꯨꯅ ꯇꯝꯂꯝꯃꯤ꯫ ꯅꯨꯃꯤꯠ ꯑꯗꯨ ꯀꯨꯕꯦꯔ ꯑꯗꯨꯅ ꯎꯃꯪꯗ ꯁꯥ ꯇꯥꯟꯕ ꯆꯠꯂꯨꯔꯒ ꯍꯜꯂꯛꯄ ꯃꯇꯝꯗ ꯋꯥꯏꯅꯨ ꯑꯃ ꯄꯨꯗꯨꯅ ꯍꯜꯂꯛꯂꯝꯃꯤ꯫ ꯃꯗꯨ ꯇꯦꯅꯥꯂꯤꯗ ꯅꯤꯡꯊꯤꯅ ꯍꯥꯎꯅ ꯊꯣꯡꯅꯅꯕ ꯌꯥꯊꯪ ꯇꯧꯔꯝꯃꯤ꯫ ꯂꯣꯏꯅꯅ ꯀꯨꯕꯦꯔ ꯑꯗꯨꯒꯤ ꯃꯔꯨꯞ ꯃꯄꯥꯡꯁꯤꯡ ꯉꯁꯤꯗꯤ ꯂꯥꯛꯀꯅꯤ, ꯃꯗꯨꯒꯤꯗꯃꯛ ꯌꯥꯝꯅ ꯊꯣꯏꯗꯣꯛ ꯍꯦꯟꯗꯣꯛꯅ ꯃꯍꯥꯎ ꯂꯩꯅ ꯊꯣꯡꯅꯕꯁꯨ ꯍꯥꯏꯔꯝꯃꯤ꯫ ꯇꯦꯅꯥꯂꯤ ꯋꯥꯏꯅꯨ ꯑꯗꯨꯕꯨ ꯃꯍꯥꯛꯅ ꯍꯩꯖꯕ ꯃꯑꯣꯡꯗ ꯍꯥꯎꯅ ꯊꯣꯡꯅꯅꯕ ꯍꯣꯠꯅꯔꯝꯃꯤ꯫ ꯇꯤꯜꯍꯧ ꯆꯅꯝ, ꯃꯔꯨ ꯃꯔꯥꯡ, ꯃꯆꯜ ꯁꯨꯅ ꯍꯥꯞꯇꯨꯅ ꯋꯥꯏꯅꯨ ꯑꯗꯨ ꯄꯨꯝꯅ ꯊꯣꯡꯕ ꯑꯗꯨꯗ ꯅꯨꯡꯁꯤꯔꯕ ꯃꯅꯝ ꯑꯗꯨꯅ ꯀꯨꯕꯦꯔꯒꯤ ꯏꯃꯨꯡꯗꯨ ꯄꯨꯝꯊꯟ ꯊꯟꯈ꯭ꯔꯦ꯫ ꯀꯨꯕꯦꯔ ꯑꯗꯨꯒꯤ ꯌꯨꯝ ꯃꯄꯥ ꯂꯥꯟꯅ ꯆꯠꯅꯈꯤꯕ ꯃꯤꯑꯣꯏ ꯄꯨꯝꯅꯃꯛ ꯅꯨꯡꯁꯤꯔꯕ ꯃꯅꯝ ꯑꯁꯤꯅ ꯃꯕꯨꯛ ꯂꯥꯝꯕ ꯐꯥꯎꯕ ꯌꯥꯎꯅꯔꯝꯃꯤ꯫ ꯃꯇꯝ ꯑꯁꯤꯗ ꯇꯦꯅꯥꯂꯤ ꯃꯍꯥꯛ ꯃꯁꯥꯃꯛꯁꯨ ꯅꯨꯡꯁꯤꯔꯕ ꯃꯅꯝ ꯑꯗꯨꯅ ꯂꯩꯇꯥꯍꯟꯕ ꯉꯝꯗ꯭ꯔꯦ꯫ ꯀꯌꯥꯃꯨꯛ ꯌꯥꯝꯅ ꯃꯍꯥꯎ ꯂꯩꯔꯤꯕꯖꯥꯠꯅꯣ ꯈꯜꯂꯗꯨꯅ ꯃꯍꯥꯛꯁꯨ ꯃꯍꯥꯎ ꯇꯪꯅꯤꯡꯂꯝꯃꯤ꯫ ꯈꯟꯊꯕ ꯇꯧꯔꯨꯗꯅ ꯇꯦꯅꯥꯂꯤ ꯋꯥꯏꯅꯨ ꯑꯗꯨꯒꯤ ꯃꯈꯣꯡ ꯅꯥꯝꯃ ꯁꯦꯠꯇꯨꯅ ꯃꯍꯥꯎ ꯇꯪꯂꯨꯔꯦ꯫ ꯍꯥꯎꯃꯟꯈ꯭ꯔꯗꯨꯅ ꯃꯈꯣꯡ ꯅꯥꯝꯃ ꯑꯗꯨꯃꯗꯤ ꯆꯥꯊꯣꯛꯈ꯭ꯔꯦ꯫ ꯆꯥꯕ ꯂꯣꯏꯔꯛꯂꯕ ꯃꯇꯝꯗꯗꯤ ꯃꯍꯥꯛꯅ ꯇꯧꯔꯤꯕ ꯊꯕꯛꯁꯤ ꯑꯁꯣꯏꯕ ꯊꯕꯛꯅꯤ, ꯃꯇꯧ ꯀꯔꯝꯅ ꯑꯔꯥꯟꯕ ꯊꯕꯛ ꯑꯁꯤ ꯀꯨꯞꯁꯤꯟꯅꯕ ꯍꯣꯠꯅꯁꯤꯒꯦ ꯍꯥꯏꯅ ꯈꯜꯂꯨꯕ ꯃꯇꯝꯗ ꯃꯊꯥ ꯁꯥꯔꯝꯃꯤ꯫ ꯍꯥꯏꯔꯤꯕ ꯇꯥꯟꯖꯥ ꯑꯁꯤꯃꯛꯇꯗ ꯀꯨꯕꯦꯔ ꯑꯗꯨꯅ ꯃꯄꯥꯟꯗꯒꯤ ꯃꯍꯥꯛꯀꯤ ꯃꯔꯨꯞ ꯃꯄꯥꯡꯁꯤꯡ ꯂꯥꯛꯂꯦ, ꯆꯥꯅ ꯊꯛꯅꯅꯕ ꯄꯨꯝꯅꯃꯛ ꯄꯨꯊꯣꯔꯛꯂꯣ ꯍꯥꯏꯔꯛꯂꯝꯃꯤ꯫ ꯇꯦꯅꯥꯂꯤ ꯎꯄꯥꯏ ꯂꯩꯇꯅ ꯃꯈꯣꯡ ꯅꯥꯝꯃ ꯌꯥꯎꯗ꯭ꯔꯕ ꯋꯥꯏꯅꯨ ꯑꯗꯨ ꯄꯨꯈꯝ ꯑꯃꯗ ꯍꯥꯞꯇꯨꯅ ꯄꯨꯊꯣꯔꯛꯂꯝꯃꯤ꯫ ꯆꯥꯛ ꯆꯥꯐꯝ ꯀꯥ ꯑꯗꯨꯗ ꯀꯨꯕꯦꯔ ꯑꯃꯗꯤ ꯃꯍꯥꯛꯀꯤ ꯃꯔꯨꯞ ꯃꯄꯥꯡꯁꯤꯡ ꯑꯗꯨ ꯐꯝꯗꯨꯅ ꯉꯥꯏꯗꯨꯅ ꯂꯩꯔꯝꯃꯤ꯫ ꯀꯨꯕꯦꯔ ꯑꯗꯨꯅ ꯋꯥꯏꯅꯨ ꯃꯈꯣꯡ ꯅꯥꯝꯃ ꯌꯥꯎꯗꯕ ꯎꯕꯗ ꯌꯥꯝꯅ ꯁꯥꯎꯔꯛꯂꯝꯃꯤ꯫ ꯃꯌꯥꯝ ꯃꯃꯥꯡ ꯑꯗꯨꯗ ꯁꯥꯎꯅ ꯑꯁꯨꯝꯅ ꯍꯥꯏꯔꯛꯈꯤ, "ꯍꯩ, ꯅꯨꯄꯥ! ꯋꯥꯏꯅꯨ ꯑꯁꯤꯒꯤ ꯃꯈꯣꯡ ꯅꯥꯝꯃꯗꯤ ꯀꯗꯥꯏ ꯆꯠꯈ꯭ꯔꯦ?" ꯈꯪꯀꯧ ꯀꯧꯔꯒ ꯍꯪꯂꯛꯄ ꯑꯗꯨꯗ ꯇꯦꯅꯥꯂꯤ ꯁ꯭ꯋꯥꯏ ꯂꯥꯎꯏ꯫ ꯀꯔꯤ ꯈꯨꯝꯒꯗꯕ ꯈꯟꯖꯥꯟꯅꯔꯤꯉꯩ ꯃꯆꯤꯟꯕꯥꯜ ꯑꯗꯨꯗꯒꯤ ꯄꯥꯎꯈꯨꯝ ꯑꯃ ꯊꯥꯖꯗꯅ ꯊꯣꯛꯈ꯭ꯔꯦ꯫ "ꯆꯥꯟꯕꯤꯍꯩꯕ ꯏꯕꯨꯡꯉꯣ, ꯉꯥꯛꯄꯤꯒꯅꯤꯗꯣ꯫ ꯋꯥꯏꯅꯨ ꯑꯁꯤꯗꯤ ꯃꯈꯣꯡ ꯅꯥꯝꯃ ꯈꯛꯇꯅꯤ ꯄꯥꯜꯂꯝꯂꯤꯕꯁꯦ꯫ ꯅꯥꯝꯃꯗꯤ ꯌꯥꯎꯔꯝꯗꯦꯅ꯫" ꯃꯍꯥꯛꯀꯤ ꯄꯥꯎꯈꯨꯝ ꯑꯗꯨꯗ ꯀꯨꯕꯦꯔ ꯑꯗꯨ ꯃꯩ ꯍꯧꯅ ꯁꯥꯎꯕ ꯃꯈꯩ, ꯑꯇꯤꯊꯤꯁꯤꯡ ꯂꯩꯔꯤ ꯍꯥꯏꯕ ꯈꯪꯗꯕ ꯃꯈꯩ ꯐꯨꯛ ꯍꯧꯒꯠꯇꯨꯅ ꯍꯥꯏꯔꯛꯂꯝꯃꯤ, "ꯍꯩ, ꯑꯄꯪꯕ! ꯅꯍꯥꯛꯀꯨꯝꯅ ꯄꯪꯕ ꯃꯥꯟꯕ꯭ꯔꯥ ꯑꯩꯁꯦ? ꯋꯥꯏꯅꯨ ꯃꯈꯣꯡ ꯀꯌꯥ ꯄꯥꯜꯂꯤ ꯈꯪꯗꯕ ꯃꯥꯟꯕ꯭ꯔꯥ ꯑꯩꯁꯦ? ꯎꯆꯦꯛꯇꯣ ꯑꯩꯅ ꯐꯥꯗꯨꯅ ꯄꯨꯔꯛꯄꯅꯤ꯫ ꯑꯩꯒꯤ ꯃꯔꯨꯞ ꯃꯄꯥꯡꯁꯤꯡ ꯑꯗꯨꯒꯤ ꯂꯝꯗꯗꯤ ꯋꯥꯏꯅꯨꯁꯤ ꯆꯥꯕ ꯐꯪꯗꯕꯅ ꯑꯩꯅ ꯕꯥꯔꯇꯣꯟ ꯊꯥꯗꯨꯅ ꯃꯐꯝ ꯑꯁꯤꯗ ꯀꯧꯗꯨꯅ ꯋꯥꯏꯅꯨꯒꯤ ꯃꯍꯥꯎ ꯇꯪꯍꯟꯒꯦ ꯈꯜꯂꯨꯕꯅꯤ꯫ ꯑꯗꯨꯒ ꯀꯔꯤꯁꯨ ꯂꯩꯇꯕ ꯃꯤꯅꯥꯏ ꯅꯪꯅ ꯑꯩꯉꯣꯟꯗ ꯑꯗꯨꯝꯅ ꯆꯤꯟꯊꯛꯇ ꯃꯔꯩ ꯌꯦꯠꯄ ꯌꯥꯕ꯭ꯔꯥ?" ꯃꯇꯝ ꯑꯗꯨꯗ ꯑꯇꯩ ꯃꯤꯑꯣꯏꯁꯤꯡ ꯑꯗꯨꯅ ꯁꯥꯎꯗꯅꯕ ꯃꯍꯥꯛꯄꯨ ꯊꯦꯝꯖꯤꯜꯂꯤ꯫ ꯇꯦꯅꯥꯂꯤꯗꯤ ꯃꯣꯡ ꯍꯥꯗꯅ ꯑꯗꯨꯃꯛ ꯃꯍꯥꯛꯀꯤ ꯄꯥꯎꯈꯨꯝ ꯃꯈꯥ ꯇꯥꯔꯛꯈꯤ꯫ "ꯆꯥꯟꯕꯤ ꯍꯩꯕ, ꯑꯩꯅ ꯍꯥꯏꯖꯔꯤꯕ ꯋꯥꯐꯝꯁꯤ ꯑꯃꯨꯛꯇ ꯇꯥꯕꯤꯌꯨ꯫ ꯎꯆꯦꯛ ꯑꯗꯨ ꯃꯈꯣꯡ ꯅꯥꯝꯃ ꯈꯛꯇꯅꯤ ꯄꯥꯜꯂꯤꯕꯁꯦ꯫ ꯑꯅꯤ ꯁꯨꯔꯝꯕ ꯇꯥꯔꯒꯗꯤ ꯀꯩꯗꯧꯕꯒꯤ ꯑꯅꯤꯃꯛ ꯌꯥꯎꯔꯝꯂꯣꯏꯗꯧꯔꯤꯕꯅꯣ? ꯑꯗꯣꯝꯅ ꯊꯥꯖꯕꯤꯗ꯭ꯔꯕꯁꯨ, ꯑꯩꯍꯥꯛꯀꯤ ꯏꯐꯝꯗꯗꯤ ꯋꯥꯏꯅꯨ ꯍꯥꯏꯕ ꯎꯆꯦꯛ ꯑꯁꯤ ꯃꯈꯣꯡ ꯑꯃꯈꯛꯇ ꯄꯥꯜꯂꯤ ꯍꯥꯏꯅ ꯈꯟꯖꯩꯗꯣ꯫" "ꯐꯩ, ꯐꯩ꯫ ꯅꯍꯥꯛꯅ ꯑꯗꯨꯝꯅ ꯑꯩꯉꯣꯟꯗ ꯃꯔꯩ ꯌꯦꯠꯄ ꯉꯝꯂꯕ ꯅꯠꯇ꯭ꯔꯥ? ꯍꯌꯦꯡꯃꯛ ꯋꯥꯏꯅꯨ ꯃꯈꯣꯡ ꯀꯌꯥ ꯄꯥꯜꯂꯤ ꯍꯥꯏꯕ ꯈꯪꯗꯣꯛꯅꯒꯅꯤ꯫ ꯅꯪꯅ ꯆꯨꯝꯂꯦ, ꯑꯩꯒꯤ ꯏꯐꯝꯗꯒꯤ ꯁꯅꯥ ꯈꯥꯎꯖꯥꯎ ꯀꯌꯥ ꯄꯨꯗꯨꯅ ꯆꯠꯈꯤꯕ ꯌꯥꯅꯤ꯫ ꯑꯗꯨꯒ ꯑꯩꯅ ꯆꯨꯝꯂꯦ, ꯅꯍꯥꯛꯄꯨ ꯅꯄꯨꯟꯁꯤ ꯆꯨꯞꯄ ꯑꯩꯒꯤ ꯏꯈꯥꯗ ꯃꯤꯅꯥꯏ ꯍꯥꯏꯕ ꯑꯁꯤꯗꯒꯤ ꯍꯦꯟꯗꯅ ꯂꯩꯒꯗꯕꯅꯤ꯫ ꯑꯗꯨꯒ ꯃꯁꯤꯒꯤ ꯋꯥꯌꯦꯜ ꯕꯤꯆꯥꯔ ꯇꯧꯒꯗꯕꯁꯤꯡ ꯑꯁꯤꯁꯨ ꯑꯩꯍꯥꯛꯀꯤ ꯃꯔꯨꯞꯁꯤꯡ ꯑꯁꯤꯅ ꯑꯣꯏꯒꯗꯧꯔꯤꯕꯅꯤ꯫" ꯑꯁꯨꯝꯅ ꯍꯥꯏꯅꯗꯨꯅ ꯅꯨꯃꯤꯠ ꯑꯁꯤꯃ ꯃꯔꯥꯡ ꯃꯔꯥꯡ ꯍꯧꯈꯤ꯫ ꯇꯦꯅꯥꯂꯤ ꯍꯌꯦꯡꯒꯤ ꯅꯨꯃꯤꯠ ꯑꯁꯤꯗ ꯀꯔꯤꯕꯨ ꯑꯣꯏꯒꯗꯧꯔꯤꯕꯅꯣ ꯈꯜꯂꯨꯕꯗ ꯃꯊꯥ ꯌꯥꯝꯅ ꯁꯥꯔꯝꯃꯤ꯫ ꯑꯗꯨꯕꯨ ꯃꯃꯥꯡꯉꯩ ꯃꯇꯝꯗ ꯃꯍꯥꯛꯅ ꯅꯤꯡꯊꯧ ꯑꯃ ꯌꯥꯝꯅ ꯂꯥꯏꯅ ꯁꯥꯟꯅꯕ ꯉꯝꯈꯤꯕꯅꯤ ꯈꯜꯂꯨꯕ ꯃꯇꯝꯗ ꯄꯨꯛꯅꯤꯡ ꯈꯔ ꯆꯥꯎꯊꯣꯔꯛꯇꯨꯅ ꯍꯌꯦꯡꯒꯤ ꯅꯨꯃꯤꯠ ꯑꯁꯤꯗ ꯀꯨꯕꯦꯔ ꯑꯁꯤ ꯂꯥꯏꯅ ꯁꯥꯟꯅꯔꯒꯦ ꯍꯥꯏꯅ ꯈꯟꯈ꯭ꯔꯦ꯫ ꯏꯁꯣꯔꯅ ꯁꯦꯝꯕꯤꯔꯝꯕ ꯇꯥꯟꯖꯥ ꯑꯃ ꯁꯣꯏꯗꯅ ꯄꯤꯔꯛꯀꯅꯤ ꯈꯟꯅ ꯇꯨꯝꯈ꯭ꯔꯦ꯫ ꯑꯃꯔꯣꯝꯗ ꯀꯨꯕꯦꯔ ꯑꯗꯨꯗꯤ ꯃꯍꯥꯛꯀꯤ ꯃꯔꯨꯞꯁꯤꯡ ꯑꯗꯨꯗ ꯏꯀꯥꯏ ꯅꯨꯡꯁꯤ ꯌꯥꯅꯔꯝꯃꯤ꯫ ꯃꯊꯪꯒꯤ ꯅꯨꯃꯤꯠ ꯑꯗꯨꯗ ꯇꯦꯅꯥꯂꯤꯕꯨ ꯏꯀꯥꯏꯕ ꯄꯤꯗꯨꯅ ꯃꯔꯨꯞꯁꯤꯡ ꯑꯗꯨꯗ ꯃꯍꯥꯛꯀꯤ ꯃꯇꯤꯛ ꯃꯊꯧꯅꯥ ꯎꯠꯀꯦ ꯈꯜꯂꯝꯃꯤ꯫ ꯃꯊꯪꯒꯤ ꯅꯨꯃꯤꯠꯅꯤ꯫ ꯑꯌꯨꯛ ꯑꯉꯟꯕꯗ ꯁꯥꯗꯥꯟꯕꯗ ꯆꯪꯒꯗꯕ ꯇꯦꯟ ꯇꯦꯟꯖꯩ, ꯊꯥꯡ ꯇꯦꯟ ꯀꯌꯥꯒ ꯂꯣꯏꯅꯅ ꯇꯦꯅꯥꯂꯤ, ꯀꯨꯕꯦꯔ ꯑꯃꯗꯤ ꯀꯨꯕꯦꯔꯒꯤ ꯃꯔꯨꯞꯁꯤꯡ ꯎꯃꯪꯂꯣꯝꯗ ꯈꯣꯡꯁꯥꯟꯈ꯭ꯔꯦ꯫ ꯑꯍꯥꯟꯕ ꯄꯟꯗꯨꯞ ꯑꯃ ꯂꯥꯟꯊꯣꯔꯛꯄꯒ ꯄꯥꯛꯂꯕ ꯏꯄꯥꯛ ꯑꯃ ꯂꯩꯕ ꯎꯔꯦ꯫ ꯏꯄꯥꯛ ꯑꯗꯨꯗ ꯃꯈꯜ ꯀꯌꯥꯒꯤ ꯐꯖ ꯐꯖꯔꯕ ꯎꯆꯦꯛ ꯀꯌꯥ ꯆꯥꯛꯇꯥꯔꯤꯕ ꯑꯗꯨꯁꯨ ꯄꯨꯝꯅꯃꯛꯅ ꯎꯏ꯫ ꯃꯔꯛ ꯑꯗꯨꯗ ꯋꯥꯏꯅꯨ ꯀꯌꯥ ꯑꯃꯁꯨ ꯂꯦꯞ ꯂꯦꯞꯇꯨꯅ ꯂꯩꯕ ꯎꯔꯝꯃꯤ꯫ ꯃꯇꯝ ꯑꯗꯨꯗ ꯇꯦꯅꯥꯂꯤ ꯅꯣꯛꯐꯦꯠ ꯇꯧꯅ ꯍꯥꯏꯔꯛꯂꯝꯃꯤ꯫ "ꯑꯩꯍꯥꯛꯅ ꯍꯥꯏꯖꯕꯗꯨꯅꯤ ꯑꯆꯥꯟꯕ, ꯎꯆꯦꯛ ꯑꯁꯤ ꯃꯈꯣꯡ ꯅꯥꯝꯃ ꯌꯥꯎꯗꯕ ꯎꯆꯦꯛꯅꯤ ꯍꯥꯏꯗꯅ, ꯎꯕꯤꯔꯦꯗꯅ ꯍꯧꯖꯤꯛꯇꯤ?" ꯇꯦꯅꯥꯂꯤꯅ ꯈꯨꯗꯣꯝꯕꯤ ꯊꯤꯜꯂꯗꯨꯅ ꯋꯥꯏꯅꯨꯁꯤꯡ ꯑꯗꯨꯅ ꯃꯈꯣꯡ ꯅꯥꯝꯃꯅ ꯂꯦꯞꯇꯨꯅ ꯅꯥꯝꯃꯅ ꯃꯁꯥꯗ ꯂꯣꯠꯁꯤꯟꯗꯨꯅ ꯂꯩꯕ ꯃꯇꯧ ꯑꯗꯨ ꯇꯥꯛꯂꯝꯃꯤ꯫ ꯃꯇꯝ ꯑꯗꯨꯗ ꯀꯨꯕꯦꯔꯒꯤ ꯃꯔꯨꯞꯁꯤꯡ ꯑꯗꯨ ꯀꯨꯕꯦꯔꯗ ꯌꯦꯡꯗꯨꯅ ꯑꯉꯛꯄꯒꯤ ꯃꯇꯧ ꯎꯠꯂꯝꯃꯤ꯫ ꯀꯨꯕꯦꯔꯗꯨ ꯐ꯭ꯔꯪ ꯂꯥꯎꯅ ꯁꯥꯎꯔꯛꯇꯨꯅ ꯎꯆꯦꯛꯁꯤꯡ ꯑꯗꯨꯒꯤ ꯃꯈꯣꯡ ꯅꯥꯝꯃꯗꯨ ꯊꯤꯟꯗꯣꯔꯛꯅꯅꯕ ꯀꯣꯏꯔꯥꯎ ꯂꯥꯎꯔꯝꯃꯤ꯫ ꯂꯥꯎꯕꯗꯒꯤ ꯍꯦꯟꯗꯣꯔꯛꯇꯨꯅ ꯆꯣꯡ ꯐꯟꯗꯨꯅ ꯇꯧꯕ ꯍꯧꯔꯛꯂꯦ꯫ ꯃꯍꯥꯛꯀꯤ ꯃꯇꯧ ꯑꯗꯨꯗ ꯃꯍꯥꯛꯀꯤ ꯃꯔꯨꯞꯁꯤꯡ ꯑꯗꯨꯅꯗꯤ ꯃꯍꯥꯛꯁꯤ ꯋꯥꯈꯜ ꯆꯣꯏꯔꯕ꯭ꯔꯥ ꯍꯥꯏꯅ ꯈꯟꯅꯕꯁꯨ ꯍꯧꯔꯛꯂꯝꯃꯤ꯫ ꯑꯀꯣꯟꯕꯗꯗꯤ ꯀꯨꯕꯦꯔ ꯑꯗꯨꯅ ꯈꯨꯕꯥꯛꯅ ꯍꯧꯅ ꯍꯧꯅ ꯈꯨꯗꯨꯅ ꯎꯆꯦꯛꯁꯤꯡ ꯑꯗꯨꯕꯨ ꯇꯥꯜꯂꯛꯄꯗꯗꯤ ꯋꯥꯏꯅꯨꯁꯤꯡ ꯑꯗꯨ ꯃꯈꯣꯡ ꯅꯥꯝꯃ ꯊꯤꯟꯊꯔꯛꯇꯨꯅ ꯃꯁꯥ ꯃꯔꯦꯡ ꯐꯟꯗꯣꯔꯛꯇꯨꯅ ꯃꯐꯝꯗꯨꯗꯒꯤ ꯄꯥꯏꯗꯨꯅ ꯆꯠꯈ꯭ꯔꯦ꯫ ꯃꯇꯝ ꯑꯗꯨꯗ ꯀꯨꯕꯦꯔꯅ ꯇꯦꯅꯥꯂꯤꯗ ꯑꯣꯟꯁꯤꯟꯗꯨꯅ ꯍꯥꯏꯔꯝꯃꯤ, "ꯌꯦꯡꯉꯨ ꯑꯄꯪꯕ, ꯋꯥꯏꯅꯨꯁꯤꯡ ꯑꯁꯤ ꯃꯈꯣꯡ ꯑꯅꯤ ꯑꯅꯤ ꯂꯣꯏꯅ ꯄꯥꯜꯂꯤ꯫ ꯅꯥꯃꯇꯪ ꯄꯥꯟꯕ ꯑꯃꯠꯇ ꯌꯥꯎꯗꯦ ꯍꯥꯏꯕꯁꯤ ꯅꯃꯤꯠꯇꯨꯅ ꯌꯦꯡꯖꯍꯧꯔꯣ꯫" ꯇꯦꯅꯥꯂꯤ ꯀꯨꯕꯦꯔꯗ ꯌꯦꯡꯉꯤ, ꯑꯗꯨꯒ ꯌꯥꯝꯅ ꯊꯋꯥ ꯁꯥꯗꯅ ꯑꯃꯨꯛꯁꯨ ꯈꯨꯝꯂꯛꯈꯤ, "ꯑꯗꯨ ꯑꯣꯏꯔꯕꯗꯤ ꯑꯆꯥꯟꯕ, ꯀꯔꯤꯒꯤꯅꯣ ꯉꯔꯥꯡꯗꯤ ꯋꯥꯏꯅꯨ ꯑꯗꯨꯕꯨ ꯆꯥꯔꯝꯗꯥꯏꯗ ꯈꯨꯕꯥꯛ ꯈꯨꯕꯤꯗ꯭ꯔꯤꯕ ꯀꯔꯤꯒꯤꯅꯣ? ꯆꯣꯡ ꯐꯟꯗꯨꯅ ꯂꯥꯎ ꯈꯣꯡꯕ ꯇꯧꯔꯝꯂꯕꯗꯤ ꯋꯥꯏꯅꯨꯗꯨ ꯃꯈꯣꯡ ꯅꯥꯝꯃꯗꯨꯁꯨ ꯁꯣꯏꯗꯅ ꯊꯤꯟꯗꯣꯔꯛꯂꯝꯒꯅꯤ꯫" ꯃꯍꯥꯛꯀꯤ ꯋꯥꯐꯝ ꯑꯗꯨꯗ ꯀꯨꯕꯦꯔꯗꯨꯒꯤ ꯃꯔꯨꯞ ꯃꯄꯥꯡꯁꯤꯡ ꯑꯗꯨꯗꯤ ꯄꯨꯛꯂꯤ ꯄꯥꯏꯕ ꯃꯈꯩ ꯅꯣꯛꯂꯝꯃꯤ꯫ ꯇꯦꯅꯥꯂꯤꯒꯤ ꯆꯂꯥꯛ ꯑꯗꯨꯗ ꯑꯇꯩ ꯃꯌꯥꯝ ꯑꯗꯨ ꯄꯦꯟꯅ ꯄꯦꯟꯅ ꯅꯣꯛꯇꯨꯅ ꯍꯧꯖꯤꯛꯁꯨ ꯀꯨꯕꯦꯔ ꯑꯗꯨꯕꯨ ꯑꯔꯥꯟꯕ ꯇꯥꯕꯗꯧꯅ ꯎꯔꯝꯃꯤ꯫ ꯃꯇꯝ ꯑꯗꯨꯗ ꯁꯥꯎꯔꯕꯁꯨ ꯁꯥꯎꯅ ꯏꯀꯥꯏ ꯈꯥꯡꯗꯒꯤ ꯀꯪ ꯀꯣꯠꯄꯒꯤ ꯃꯇꯥꯒꯨꯝ ꯀꯨꯕꯦꯔ ꯑꯗꯨꯅ "ꯃꯁꯤꯗꯤ ꯉꯥꯡꯅꯕ ꯉꯝꯕ ꯃꯤ ꯅꯠꯇꯦ, ꯋꯥꯈꯜ ꯆꯣꯏꯔꯕ ꯃꯤꯅꯤ" ꯍꯥꯏꯗꯨꯅ ꯁꯅꯥ ꯈꯥꯎꯖꯥꯎ ꯑꯃ ꯄꯤꯗꯨꯅ ꯇꯦꯅꯥꯂꯤꯕꯨ ꯃꯍꯥꯛꯀꯤ ꯃꯌꯨꯝꯗꯒꯤ ꯇꯥꯟꯊꯣꯔꯛꯂꯝꯃꯤ꯫ ꯇꯦꯅꯥꯂꯤ ꯑꯅꯤꯁꯨꯕ ꯈꯨꯗꯣꯡꯊꯤꯕ ꯂꯥꯟꯊꯣꯛꯇꯨꯅ ꯁꯅꯥ ꯈꯥꯎꯖꯥꯎ ꯑꯗꯨ ꯆꯦꯛꯁꯤꯟꯅ ꯄꯨꯗꯨꯅ ꯑꯇꯣꯞꯄ ꯂꯩꯕꯥꯛ ꯑꯃꯗ ꯑꯃꯨꯛ ꯈꯣꯡꯁꯥꯟꯕ ꯍꯧꯔꯛꯂꯝꯃꯤ꯫ ꯍꯟꯗꯛꯇꯤ ꯋꯥꯈꯜ ꯂꯧꯁꯤꯡ ꯈꯔꯒ ꯍꯦꯟꯅ ꯂꯥꯛꯄꯒꯨꯝ ꯐꯥꯎꯔꯛꯄꯗꯒꯤ ꯂꯩꯕꯥꯛ ꯃꯊꯪ ꯃꯊꯪ ꯐꯥꯎꯔꯛꯄꯗ ꯀꯩꯊꯦꯜꯗꯒꯤ ꯆꯦꯕꯥꯡ ꯀꯌꯥ ꯑꯃꯗꯤ ꯈꯣꯔꯖꯩ ꯂꯩꯗꯨꯅ ꯄ꯭ꯔꯀꯤꯇꯤꯒꯤ ꯐꯖꯕꯕꯨ ꯁꯩꯊꯥ ꯁꯩꯊꯥꯔꯗꯨꯅ ꯂꯥꯛꯂꯝꯃꯤ꯫ ꯃꯇꯝ ꯑꯁꯤꯗ ꯇꯦꯅꯥꯂꯤ ꯑꯋꯥꯡꯕ ꯊꯥꯛꯀꯤ ꯀꯕꯤ ꯑꯃꯒꯨꯝꯅ ꯁꯩꯔꯦꯡ ꯏꯁꯩ ꯀꯌꯥ ꯏꯕ ꯉꯝꯂꯦ꯫ ꯃꯍꯥꯛꯀꯤ ꯁꯅꯥ ꯈꯥꯎꯖꯥꯎ ꯑꯗꯨꯅ ꯂꯩꯕꯥꯛ ꯑꯗꯨꯗ ꯌꯨꯝ ꯁꯥꯗꯨꯅ ꯑꯏꯕ ꯀꯕꯤ ꯑꯃ ꯑꯣꯏꯅ ꯃꯇꯝ ꯈꯔ ꯂꯩꯔꯝꯃꯤ꯫ ꯂꯥꯏꯕꯛꯅ ꯐꯔꯤꯕꯁꯨ, ꯃꯍꯥꯛꯅ ꯂꯩꯔꯤꯕ ꯂꯩꯕꯥꯛ ꯑꯁꯤꯒꯤ ꯅꯤꯡꯊꯧ ꯑꯗꯨꯁꯨ ꯁꯥꯍꯤꯇ꯭ꯌꯒꯤ ꯂꯝꯗ ꯑꯗꯨꯛꯀꯤ ꯃꯇꯤꯛ ꯈꯣꯏꯗꯥꯖꯕ ꯃꯤꯑꯣꯏ ꯑꯃ ꯑꯣꯏꯔꯝꯃꯤ꯫ ꯑꯗꯨꯅ ꯃꯇꯝ ꯆꯨꯞꯄꯗ ꯇꯦꯅꯥꯂꯤꯅ ꯅꯤꯡꯊꯧ ꯑꯗꯨꯒꯤ ꯃꯅꯥꯛꯇ ꯆꯠꯇꯨꯅ ꯃꯍꯥꯛꯀꯤ ꯍꯩꯁꯤꯡꯕꯗꯨ ꯌꯥꯝꯅ ꯎꯠꯅꯤꯡꯂꯝꯃꯤ꯫ ꯑꯗꯨꯕꯨ ꯃꯗꯨꯒꯤ ꯇꯥꯟꯖꯥ ꯑꯗꯨ ꯀꯔꯝꯕ ꯃꯇꯝꯗ ꯐꯪꯒꯅꯤ ꯈꯟꯗꯨꯅ ꯂꯩꯔꯤꯉꯩ, ꯂꯩꯕꯥꯛ ꯑꯗꯨꯃꯛꯀꯤ ꯃꯃꯤꯡ ꯆꯠꯂꯕ ꯔꯥꯖꯒꯨꯔꯨ ꯑꯃꯈꯛ ꯃꯍꯥꯛꯀꯤ ꯌꯨꯝ ꯂꯩꯔꯤꯕ ꯑꯗꯣꯝꯗ ꯀꯣꯏꯊꯣꯔꯛꯂꯝꯃꯤ꯫ ꯃꯍꯥꯛꯀꯤ ꯃꯃꯤꯡ ꯇꯊꯥꯆꯥꯔꯤ ꯀꯧꯔꯝꯃꯤ꯫ ꯃꯍꯥꯛ ꯂꯥꯛꯂꯦ ꯍꯥꯏꯕ ꯍꯦꯛ ꯈꯪꯕꯒ ꯇꯦꯅꯥꯂꯤ ꯆꯦꯟꯗꯨꯅ ꯔꯥꯖꯒꯨꯔꯨ ꯑꯗꯨꯕꯨ ꯎꯅꯔꯝꯃꯤ꯫ ꯃꯍꯥꯛꯅ ꯅꯤꯡꯊꯧ ꯑꯗꯨꯕꯨ ꯑꯃꯨꯛꯇꯪ ꯎꯅꯖꯔꯒ ꯃꯍꯥꯛꯀꯤ ꯀꯕꯤꯒꯤ ꯂꯝꯗ ꯍꯩꯁꯤꯡꯕ ꯑꯗꯨ ꯎꯠꯆꯅꯤꯡꯏ꯫ ꯃꯔꯝ ꯑꯗꯨꯅ ꯔꯥꯖꯒꯨꯔꯨꯅ ꯕꯥꯔꯇꯣꯟ ꯑꯃꯈꯛ ꯊꯥꯕꯤꯗꯨꯅ ꯅꯤꯡꯊꯧ ꯎꯅꯕ ꯆꯠꯄꯒꯤ ꯑꯌꯥꯕꯗꯨ ꯐꯪꯍꯟꯕꯤꯌꯨ ꯍꯥꯏꯗꯨꯅ ꯈꯨꯔꯨꯝꯖꯔꯝꯃꯤ꯫ ꯃꯇꯧ ꯑꯗꯨꯗ ꯔꯥꯖꯒꯨꯔꯨ ꯑꯗꯨꯅ ꯇꯦꯅꯥꯂꯤꯒꯤ ꯍꯩꯁꯤꯡꯕꯗꯨ ꯍꯥꯟꯅ ꯌꯦꯡꯈꯤꯒꯦ ꯍꯥꯏꯔꯛꯄꯗ, ꯇꯦꯅꯥꯂꯤꯅ ꯃꯍꯥꯛꯀꯤ ꯁꯩꯔꯦꯡꯗꯨ ꯔꯥꯖꯒꯨꯔꯨ ꯑꯗꯨꯗ ꯄꯥꯊꯣꯛꯇꯨꯅ ꯇꯥꯍꯜꯂꯤ꯫ ꯃꯇꯝ ꯑꯗꯨꯗ ꯔꯥꯖꯒꯨꯔꯨ ꯑꯗꯨꯅꯁꯨ ꯇꯦꯅꯥꯂꯤꯁꯤ ꯍꯩꯁꯤꯡꯕ ꯃꯤꯁꯛꯅꯤ ꯍꯥꯏꯕꯁꯤ ꯈꯪꯂꯦ꯫ ꯑꯗꯨꯕꯨ ꯏꯆꯝ ꯆꯝꯕ ꯃꯤꯑꯣꯏ ꯑꯃꯕꯨ ꯕꯥꯔꯇꯣꯟ ꯊꯥꯗꯨꯅ ꯀꯣꯅꯨꯡꯗ ꯄꯨꯕ ꯍꯥꯏꯕꯁꯤ ꯐꯖꯗꯦ ꯈꯜꯂꯗꯨꯅ ꯔꯥꯖꯒꯨꯔꯨ ꯑꯗꯨꯅꯗꯤ ꯃꯇꯥꯡ ꯃꯇꯝ ꯆꯥꯕꯗ ꯍꯥꯏꯔꯛꯀꯦ ꯍꯥꯏꯔꯝꯂꯒ ꯆꯠꯈ꯭ꯔꯦ꯫ ꯇꯦꯅꯥꯂꯤ ꯋꯥꯈꯜ ꯅꯨꯡꯉꯥꯏꯅ ꯅꯤꯡꯊꯧ ꯑꯗꯨꯒꯤ ꯃꯅꯥꯛꯇ ꯆꯠꯂꯅꯤ ꯈꯟꯗꯨꯅ ꯂꯩꯔꯛꯂꯤꯕ ꯑꯁꯤ ꯊꯥ 4-5 ꯍꯧꯖꯤꯟꯈ꯭ꯔꯦ꯫ ꯆꯦꯄꯥꯎ ꯂꯥꯛꯃꯟꯗꯕ ꯑꯗꯨꯗꯗꯤ ꯇꯦꯅꯥꯂꯤ ꯃꯊ꯭ꯋꯥꯏ ꯅꯨꯡꯉꯥꯏꯔꯝꯗꯦ ꯑꯃꯗꯤ ꯔꯥꯖꯒꯨꯔꯨ ꯑꯗꯨꯕꯨ ꯋꯥꯔꯧꯗꯨꯅ ꯔꯥꯖꯒꯨꯔꯨ ꯑꯗꯨꯕꯨ ꯃꯇꯤꯛ ꯊꯣꯛꯅ ꯂꯥꯛꯅꯒꯦ ꯈꯜꯂꯝꯃꯤ꯫ ꯂꯣꯏꯅꯅ ꯃꯍꯥꯛꯅ ꯄꯥꯝꯖꯔꯤꯕ ꯀꯣꯅꯨꯡ ꯀꯥꯕ ꯍꯥꯏꯕꯗꯨ ꯀꯥꯔꯨꯔꯒꯦ ꯈꯟꯅ ꯀꯣꯅꯨꯡꯗ ꯆꯨꯝꯗ꯭ꯔꯤꯡ ꯂꯥꯛꯂꯝꯃꯤ꯫ ꯃꯍꯥꯛ ꯂꯥꯛꯄ ꯎꯕꯗ ꯔꯥꯖꯒꯨꯔꯨꯅ ꯃꯅꯥꯏ ꯃꯁꯜ ꯇꯧꯗꯨꯅ ꯀꯣꯅꯨꯡꯗ ꯆꯪꯍꯟꯗꯅꯕ ꯍꯣꯠꯅꯔꯝꯃꯤ꯫ ꯑꯗꯨꯕꯨ ꯇꯦꯅꯥꯂꯤꯅ ꯅꯝꯗꯨꯅ ꯃꯍꯥꯛ ꯑꯏꯕ ꯀꯕꯤꯅꯤ, ꯅꯤꯡꯊꯧꯗ ꯁꯩꯔꯦꯡ ꯀꯠꯆꯒꯦ ꯂꯥꯛꯆꯕꯅꯤ ꯍꯥꯏꯕꯗꯒꯤ ꯔꯥꯖꯗꯔꯕꯥꯔ ꯑꯗꯨꯗ ꯆꯪꯍꯜꯂꯛꯂꯝꯃꯤ꯫ ꯃꯇꯝ ꯑꯗꯨꯗ ꯔꯥꯖꯒꯨꯔꯨ ꯑꯗꯨꯗꯤ ꯁꯥꯎꯕꯅ ꯃꯩ ꯍꯧꯔꯝꯃꯤ꯫ ꯇꯦꯅꯥꯂꯤ ꯗꯔꯕꯥꯔꯗ ꯆꯪꯂꯛꯄ ꯃꯇꯝꯗꯗꯤ ꯅꯨꯡꯉꯥꯏꯔꯕ ꯀꯨꯝꯍꯩ ꯑꯃ ꯄꯥꯡꯊꯣꯛꯇꯨꯅ ꯂꯩꯔꯝꯃꯤ꯫ ꯀꯨꯝꯍꯩ ꯑꯗꯨꯗꯤ ꯂꯝꯗꯝ ꯑꯗꯨꯒꯤ ꯈ꯭ꯋꯥꯏꯗꯒꯤ ꯖꯥꯗꯨ ꯃꯟꯇ꯭ꯔ ꯍꯩꯕꯅꯤ ꯍꯥꯏꯅ ꯈꯟꯅꯔꯤꯕ ꯖꯥꯗꯨꯒꯔ ꯑꯃꯅ ꯖꯥꯗꯨ ꯇꯧꯗꯨꯅ ꯂꯩꯔꯝꯃꯤ꯫ ꯃꯍꯥꯛꯀꯤ ꯃꯤꯇ꯭ꯔꯪ ꯑꯗꯨꯗ ꯃꯌꯥꯝꯅ ꯈꯨꯕꯥꯛ ꯈꯨꯕ ꯂꯦꯞꯅꯔꯝꯗꯦ꯫ ꯃꯤꯇ꯭ꯔꯪ ꯂꯣꯏꯔꯛꯄ ꯃꯇꯝꯗ ꯖꯥꯗꯨꯒꯔ ꯑꯗꯨꯅ ꯑꯁꯨꯝꯅ ꯂꯥꯎꯊꯣꯛꯂꯝꯃꯤ, "ꯑꯩꯍꯥꯛꯀꯤ ꯃꯤꯇ꯭ꯔꯪ ꯑꯁꯤꯗꯒꯤ ꯍꯦꯟꯕ, ꯑꯩꯍꯥꯛꯀꯤ ꯃꯤꯇ꯭ꯔꯪ ꯑꯁꯤꯕꯨ ꯃꯥꯏꯊꯤꯕ ꯄꯤꯕ ꯉꯝꯒꯗꯕ ꯃꯤ ꯌꯥꯎꯔꯕꯗꯤ ꯍꯧꯖꯤꯛꯃꯛ ꯑꯩꯍꯥꯛꯀꯤ ꯏꯃꯥꯡꯗ ꯎꯠꯇꯨꯅ ꯃꯥꯏꯊꯤꯕ ꯄꯤꯖꯧ꯫ ꯑꯌꯥꯕꯗꯨ ꯑꯩ ꯏꯁꯥꯃꯛꯅ ꯄꯤꯖꯔꯤ꯫" ꯑꯁꯤ ꯍꯥꯏꯗꯨꯅ ꯌꯥꯝꯅ ꯅꯥꯄꯜ ꯇꯧꯅ ꯍꯥꯏꯔꯛꯄ ꯑꯁꯤꯗ ꯃꯌꯥꯝꯗꯨ ꯇꯨꯃꯤꯟ ꯇꯨꯃꯤꯟ ꯂꯩꯅꯩ꯫ ꯔꯥꯖꯒꯨꯔꯨ ꯑꯗꯨꯗꯤ ꯇꯦꯅꯥꯂꯤꯗꯒꯤ ꯃꯤꯠꯌꯦꯡ ꯋꯥꯡꯃ ꯂꯥꯟꯈꯤꯗ꯭ꯔꯦ꯫ ꯃꯇꯝ ꯑꯗꯨꯗ ꯇꯦꯅꯥꯂꯤꯅ ꯊꯧꯅꯥ ꯐꯅ ꯆꯣꯡꯊꯣꯔꯛꯇꯨꯅ ꯃꯍꯥꯛ ꯃꯤꯇ꯭ꯔꯪꯗꯨ ꯇꯧꯔꯒꯦ ꯍꯥꯏꯔꯝꯃꯤ꯫ ꯃꯤꯌꯥꯝꯗꯨ ꯄꯨꯡꯉꯛ ꯉꯛꯅꯩ꯫ ꯃꯍꯥꯛꯀꯤ ꯃꯇꯧ ꯑꯗꯨꯗ ꯅꯤꯡꯊꯧ ꯑꯗꯨꯅ ꯑꯁꯨꯝꯅ ꯍꯥꯏꯔꯛꯈꯤ, "ꯅꯨꯄꯥ, ꯅꯍꯥꯛꯇꯤ ꯀꯗꯥꯏꯗꯒꯤꯅꯣ? ꯑꯩꯒꯤ ꯂꯩꯕꯥꯛꯀꯤ ꯃꯤꯑꯣꯏꯁꯨ ꯃꯥꯟꯗꯦ꯫ ꯅꯧꯅ ꯈꯨꯟꯗꯥꯔꯛꯄ ꯃꯤꯑꯣꯏ ꯑꯣꯏꯒꯗꯧꯔꯤꯕ꯭ꯔꯥ?" ꯇꯦꯅꯥꯂꯤꯅ ꯈꯨꯝꯃꯤ, "ꯑꯆꯨꯝꯕꯃꯛꯅꯤ, ꯏꯅꯤꯡꯊꯧ꯫ ꯑꯩꯍꯥꯛꯀꯤ ꯀꯣꯂꯣꯏ ꯃꯤꯡꯂꯦꯟ ꯇꯦꯅꯥꯂꯤ ꯀꯧꯖꯩꯗꯣ꯫ ꯑꯩꯍꯥꯛꯀꯤ ꯃꯤꯇ꯭ꯔꯪ ꯑꯁꯤ ꯄꯥꯡꯊꯣꯛꯆꯅꯅꯕꯒꯤ ꯑꯌꯥꯕꯗꯨ ꯄꯤꯕꯤꯌꯨꯗꯣ꯫" ꯅꯤꯡꯊꯧꯅ ꯍꯥꯏꯔꯝꯃꯤ, "ꯍꯥ ꯍꯥ, ꯄꯥꯡꯊꯣꯛꯂꯣ ꯅꯍꯥꯛꯀꯤ ꯃꯤꯇ꯭ꯔꯪꯗꯣ꯫ ꯁꯅꯥ ꯄꯨꯛꯅꯤꯡ ꯑꯃꯠꯇ ꯆꯣꯏꯗꯅ ꯅꯍꯥꯛꯀꯤ ꯃꯤꯇ꯭ꯔꯪ ꯑꯗꯨ ꯌꯦꯡꯂꯒꯦ ꯍꯩ꯫ ꯑꯗꯨꯕꯨ ꯅꯨꯄꯥ, ꯀꯔꯤꯒꯨꯝꯕ ꯅꯍꯥꯛꯀꯤ ꯃꯤꯇ꯭ꯔꯪ ꯑꯁꯤꯅ ꯑꯩꯍꯥꯛꯀꯤ ꯖꯥꯗꯨꯒꯔ ꯑꯁꯤꯕꯨ ꯃꯥꯏꯊꯤꯕ ꯍꯦꯛ ꯄꯤꯕ ꯉꯝꯂꯕꯗꯤ, ꯅꯍꯥꯛꯄꯨ ꯂꯩꯕꯥꯛ ꯑꯁꯤꯒꯤ ꯈ꯭ꯋꯥꯏꯗꯒꯤ ꯍꯩꯁꯤꯡꯕꯅꯤ ꯍꯥꯏꯗꯨꯅ ꯑꯩꯒꯤ ꯗꯔꯕꯥꯔ ꯑꯁꯤꯒꯤ ꯌꯥꯝꯅ ꯃꯔꯨ ꯑꯣꯏꯕ ꯃꯟꯇ꯭ꯔꯤ ꯑꯃ ꯑꯣꯏꯅ ꯊꯝꯒꯦ꯫ ꯑꯗꯨꯒ ꯀꯔꯤꯒꯨꯝꯕ ꯃꯥꯏꯊꯤꯕ ꯇꯥꯔꯕꯗꯤ, ꯅꯄꯨꯟꯁꯤ ꯆꯨꯞꯄ ꯀꯩꯁꯨꯝꯁꯪꯗ ꯊꯝꯒꯅꯤꯀꯣ꯫" "ꯑꯍꯣꯏ, ꯐꯒꯅꯤ, ꯏꯅꯤꯡꯊꯧ꯫ ꯑꯩꯍꯥꯛꯀꯤ ꯃꯤꯇ꯭ꯔꯪ ꯍꯥꯏꯕꯕꯨ ꯑꯩꯍꯥꯛꯅꯗꯤ ꯃꯤꯇ꯭ꯔꯪ ꯑꯗꯨ ꯃꯤꯠ ꯎꯏꯁꯤꯟꯗꯨꯅ ꯇꯧꯖꯒꯦ꯫ ꯑꯗꯨꯒ ꯏꯅꯤꯡꯊꯧꯒꯤ ꯖꯥꯗꯨꯒꯔ ꯑꯁꯤꯅꯗꯤ ꯃꯤꯠ ꯄꯥꯡꯊꯣꯛꯂꯒ ꯇꯧꯕꯗ ꯀꯔꯤꯁꯨ ꯑꯀꯥꯏꯕ ꯂꯩꯖꯗꯦꯗꯣ꯫" ꯃꯍꯥꯛꯀꯤ ꯋꯥꯐꯝ ꯑꯗꯨꯗ ꯖꯥꯗꯨꯒꯔ ꯑꯗꯨ ꯑꯉꯛꯄ ꯑꯃꯗꯤ ꯀꯔꯦꯝꯅꯕꯒꯨꯝ ꯐꯥꯎꯔꯝꯃꯤ꯫ ꯃꯌꯥꯝꯗꯨ ꯃꯍꯩ ꯃꯍꯩ ꯀꯨꯝꯍꯩ ꯑꯗꯨꯒꯤ ꯇꯣꯞ ꯇꯣꯞꯄ ꯃꯍꯥꯎ ꯑꯃ ꯐꯪꯂꯛꯄ ꯑꯗꯨꯗ ꯇꯨꯃꯤꯟ ꯇꯨꯃꯤꯟ ꯂꯩꯅꯔꯝꯃꯤ꯫ ꯃꯇꯝ ꯑꯗꯨꯗ ꯇꯦꯅꯥꯂꯤꯅ ꯂꯩꯉꯣꯏ ꯈꯥꯎꯖꯥꯎ ꯑꯃ ꯄꯨꯔꯛꯍꯟꯗꯨꯅ ꯂꯩꯉꯣꯏ ꯑꯗꯨ ꯃꯍꯥꯛꯀꯤ ꯃꯃꯤꯠꯇ ꯃꯃꯤꯠ ꯎꯏꯁꯤꯜꯂꯕ ꯃꯇꯨꯡꯗ ꯆꯥꯏꯁꯤꯜꯂꯝꯃꯤ꯫ ꯃꯗꯨꯒꯤ ꯃꯇꯨꯡꯗ ꯖꯥꯗꯨꯒꯔ ꯑꯗꯨꯕꯨꯅ ꯃꯃꯤꯠ ꯄꯥꯡꯊꯣꯛꯂꯒ ꯃꯤꯇ꯭ꯔꯪ ꯇꯧꯕ ꯌꯥꯒꯅꯤ ꯍꯥꯏꯈꯤꯕꯅꯤꯅ, ꯃꯃꯤꯠꯇꯨ ꯄꯥꯡꯊꯣꯛꯇꯨꯅ ꯃꯤꯇ꯭ꯔꯪꯗꯨ ꯍꯧꯔꯣ ꯍꯥꯏꯔꯨꯕꯗ, ꯖꯥꯗꯨꯒꯔꯗꯨ ꯃꯃꯤꯠ ꯃꯃꯥꯏ ꯉꯥꯡꯁꯟ ꯉꯥꯡꯁꯤꯟꯈ꯭ꯔꯦ꯫ ꯉꯥꯏꯍꯥꯛ ꯋꯥ ꯃꯆꯦꯠ ꯑꯃꯠꯇ ꯉꯥꯡꯗꯅ ꯇꯨꯃꯤꯟꯅ ꯂꯩꯔꯝꯂꯕ ꯃꯇꯨꯡꯗ, ꯈꯨꯎ ꯈꯨꯗꯛ ꯀꯨꯟꯗꯨꯅ ꯇꯦꯅꯥꯂꯤꯗ ꯃꯀꯣꯛ ꯅꯣꯜꯂꯒ ꯃꯍꯥꯛ ꯃꯥꯏꯊꯤꯔꯦ ꯍꯥꯏꯅ ꯌꯥꯖꯔꯝꯃꯤ꯫ ꯃꯤꯠꯀꯨꯞ ꯑꯁꯤꯗ ꯅꯤꯡꯊꯧ ꯑꯁꯤꯅꯁꯨ ꯇꯦꯅꯥꯂꯤꯒꯤ ꯄꯥꯏꯔꯛꯀꯤ ꯂꯧꯁꯤꯡ ꯍꯩ ꯁꯤꯡꯂꯕ ꯑꯗꯨꯕꯨ ꯊꯥꯒꯠꯂꯗꯨꯅ ꯁꯅꯥ ꯂꯨꯄꯥ ꯀꯌꯥ ꯀꯠꯂꯝꯃꯤ꯫ ꯑꯗꯨꯒ ꯃꯟꯇ꯭ꯔꯤꯒꯤ ꯐꯝ ꯑꯃꯁꯨ ꯍꯥꯞꯇꯨꯅ ꯀꯣꯅꯨꯡ ꯑꯗꯨꯗ ꯊꯝꯂꯝꯃꯤ꯫ ꯃꯇꯝ ꯑꯗꯨꯗ ꯇꯦꯅꯥꯂꯤꯅ ꯃꯍꯥꯛꯄꯨ ꯀꯣꯅꯨꯡ ꯑꯁꯤꯗ ꯂꯥꯛꯄ ꯃꯇꯝꯗ ꯑꯌꯦꯠꯄ ꯄꯤꯔꯛꯈꯤꯕ ꯔꯥꯖꯒꯨꯔꯨ ꯑꯗꯨꯒꯤ ꯃꯔꯥꯜ ꯑꯗꯨꯁꯨ ꯅꯤꯡꯊꯧꯗ ꯇꯝꯗꯨꯅ ꯈꯪꯍꯜꯂꯝꯃꯤ꯫ ꯃꯗꯨꯗ ꯅꯤꯡꯊꯧꯅ ꯔꯥꯖꯒꯨꯔꯨ ꯑꯗꯨꯕꯨ ꯃꯇꯤꯛ ꯆꯥꯕ ꯗꯟꯗꯤ ꯄꯤꯗꯨꯅ ꯋꯥꯔꯛꯂꯝꯃꯤ꯫ ꯃꯗꯨꯅꯁꯨ ꯄꯦꯟꯗ꯭ꯔꯗꯨꯅ ꯇꯦꯅꯥꯂꯤꯅ ꯇꯊꯥꯆꯥꯔꯤꯕꯨ ꯑꯃꯨꯛꯇ ꯑꯣꯏꯔꯕꯁꯨ ꯏꯀꯥꯏꯕ ꯄꯤꯒꯦ ꯈꯜꯂꯗꯨꯅ ꯉꯥꯏꯔꯛꯄ ꯑꯁꯤꯗ ꯅꯣꯡꯃꯗꯤ ꯇꯥꯟꯖꯥ ꯑꯃꯈꯛ ꯏꯁꯣꯔꯅ ꯄꯤꯕꯤꯔꯦ꯫ ꯅꯣꯡꯃ ꯇꯦꯅꯥꯂꯤꯅ ꯀꯣꯏꯊꯣꯔꯛꯄ ꯃꯇꯝꯗ ꯑꯊꯥꯞꯄ ꯇꯨꯔꯦꯜ ꯑꯃꯗ ꯔꯥꯖꯒꯨꯔꯨ ꯑꯗꯨ ꯏꯔꯨꯖꯗꯨꯅ ꯂꯩꯔꯝꯃꯤ꯫ ꯃꯤꯠꯀꯨꯞ ꯑꯗꯨ ꯃꯥꯡꯍꯜꯂꯔꯣꯏ ꯈꯜꯂꯗꯨꯅ ꯇꯦꯅꯥꯂꯤꯅ ꯔꯥꯖꯒꯨꯔꯨ ꯑꯗꯨꯒꯤ ꯇꯣꯔꯕꯥꯟꯗ ꯂꯩꯔꯤꯕ ꯐꯨꯔꯤꯠ ꯑꯗꯨ ꯂꯣꯟꯅ ꯂꯧꯊꯣꯛꯇꯨꯅ ꯂꯣꯠꯁꯤꯜꯂꯝꯃꯤ꯫ ꯑꯗꯨꯒ ꯔꯥꯖꯒꯨꯔꯨ ꯑꯗꯨꯗ ꯇꯨꯔꯦꯜ ꯑꯗꯨꯗꯤ ꯒꯨꯝꯚꯤꯔꯇꯅ ꯄꯤꯛ ꯊꯟꯕ ꯃꯐꯝꯅꯤ, ꯊꯋꯥꯏ ꯃꯥꯡꯕ ꯇꯥꯔꯦ, ꯊꯨꯅ ꯀꯥꯈꯠꯄꯤꯔꯛꯎ ꯍꯥꯏꯗꯨꯅ ꯌꯥꯝꯅ ꯄꯥꯈꯠꯅ ꯀꯣꯏꯔꯥꯎ ꯂꯥꯎꯔꯝꯃꯤ꯫ ꯃꯇꯝ ꯑꯗꯨꯗ ꯔꯥꯖꯒꯨꯔꯨꯗꯨ ꯄꯥꯈꯠꯂꯗꯨꯅ ꯇꯣꯔꯕꯥꯟ ꯇꯝꯅ ꯆꯦꯟꯈꯠꯂꯛꯂꯝꯃꯤ꯫ ꯃꯍꯥꯛꯅ ꯆꯦꯟꯈꯠꯂꯛꯄ ꯃꯇꯝ ꯑꯗꯨꯗꯗꯤ ꯇꯦꯅꯥꯂꯤꯅ ꯅꯝꯊꯥꯛ ꯇꯧꯔꯦ ꯍꯥꯏꯕꯁꯤ ꯃꯍꯥꯛꯅ ꯈꯪꯂꯛꯈꯤ꯫ ꯑꯗꯨꯕꯨ ꯇꯦꯅꯥꯂꯤꯅ ꯂꯣꯠꯁꯤꯟꯗꯨꯅ ꯊꯝꯂꯤꯕ ꯐꯨꯔꯤꯠ ꯑꯗꯨ ꯄꯥꯝꯂꯕꯗꯤ ꯃꯍꯥꯛꯅ ꯍꯥꯏꯕ ꯋꯥꯐꯝ ꯑꯃ ꯌꯥꯒꯗꯕꯅꯤ ꯍꯥꯏꯔꯝꯃꯤ꯫ ꯔꯥꯖꯒꯨꯔꯨ ꯑꯗꯨꯅꯗꯤ ꯃꯊꯣꯡ ꯑꯣꯛꯇ꯭ꯔꯕ ꯊꯕꯛ ꯑꯁꯤ ꯅꯤꯡꯊꯧꯗ ꯇꯝꯗꯨꯅ ꯋꯥꯀꯠꯀꯅꯤ ꯍꯥꯏꯗꯨꯅ ꯇꯦꯅꯥꯂꯤꯗ ꯀꯤꯍꯜꯂꯤ꯫ ꯑꯁꯨꯝꯅ ꯀꯤꯍꯜꯂꯕꯁꯨ ꯅꯤꯡꯊꯧꯅ ꯍꯦꯟꯅ ꯆꯥꯜꯂꯤꯕꯗꯤ ꯇꯦꯅꯥꯂꯤꯅꯤ ꯍꯥꯏꯕꯗꯨ ꯈꯪꯕꯅ ꯇꯦꯅꯥꯂꯤꯅ ꯌꯥꯝꯅ ꯎꯁꯤꯠꯇꯅ ꯀꯔꯦꯝꯅꯔꯝꯃꯤ꯫ ꯀꯔꯦꯝꯅꯕ ꯈꯛ ꯅꯠꯇꯅ ꯀꯔꯤꯒꯨꯝꯕ ꯐꯨꯔꯤꯠ ꯑꯗꯨ ꯄꯥꯝꯂꯕꯗꯤ ꯑꯩꯍꯥꯛꯄꯨ ꯀꯣꯅꯨꯡ ꯇꯝꯅ ꯄꯣꯗꯨꯅ ꯆꯠꯀꯗꯕꯅꯤ ꯍꯥꯏꯔꯝꯃꯤ꯫ ꯔꯥꯖꯒꯨꯔꯨ ꯑꯗꯨ ꯃꯩ ꯍꯧꯕ ꯃꯈꯩ ꯁꯥꯎꯈ꯭ꯔꯦ꯫ ꯑꯗꯨꯕꯨ ꯇꯦꯅꯥꯂꯤꯒꯤ ꯍꯩꯁꯤꯡꯕꯗꯨ ꯈꯪꯕꯅ ꯔꯥꯖꯒꯨꯔꯨ ꯑꯇꯣꯞꯄ ꯋꯥꯈꯜ ꯈꯜꯂꯨꯕ ꯇꯧꯗꯅ ꯎꯄꯥꯏ ꯂꯩꯇꯅ ꯇꯦꯅꯥꯂꯤꯕꯨ ꯃꯅꯪꯒꯟꯗ ꯄꯣꯈꯠꯇꯨꯅ ꯀꯣꯅꯨꯡ ꯇꯝꯅ ꯂꯥꯛꯄ ꯍꯧꯔꯦ꯫ ꯃꯍꯥꯛꯀꯤ ꯃꯐꯤ ꯃꯔꯣꯜ ꯃꯑꯣꯡ ꯇꯥꯗꯕ ꯑꯃꯗꯤ ꯂꯩꯕꯥꯛ ꯃꯤꯌꯥꯝꯅ ꯏꯖꯠ ꯇꯧꯅꯔꯤꯕ ꯔꯥꯖꯒꯨꯔꯨ ꯑꯁꯤꯅ ꯇꯦꯅꯥꯂꯤꯕꯨ ꯄꯣꯗꯨꯅ ꯂꯥꯛꯄ ꯎꯕꯗ ꯃꯤꯌꯥꯝꯁꯤꯡ ꯑꯗꯨꯗꯤ ꯑꯉꯛꯄ ꯐꯥꯎꯅꯔꯝꯃꯤ꯫ ꯃꯇꯝ ꯑꯗꯨꯗ ꯔꯥꯖꯒꯨꯔꯨꯗꯨ ꯏꯀꯥꯏꯕꯅ ꯂꯣꯏꯈ꯭ꯔꯦ꯫ ꯃꯍꯥꯛꯅ ꯇꯦꯅꯥꯂꯤꯒꯤ ꯃꯃꯥꯡꯉꯩꯒꯤ ꯋꯥꯐꯝꯗꯨ ꯊꯧꯁꯥꯔꯨꯗꯕꯒꯤ ꯂꯃꯟ ꯈꯨꯝꯂꯛꯂꯤꯕꯅꯤ ꯍꯥꯏꯕꯁꯤ ꯃꯁꯥꯅ ꯈꯟꯖꯔꯝꯃꯤ꯫ ꯑꯗꯨꯕꯨ ꯂꯥꯏꯕꯛ ꯊꯤꯕꯗꯤ, ꯀꯣꯅꯨꯡ ꯌꯧꯔꯝꯗꯥꯏ ꯑꯗꯨꯗ ꯋꯥꯡꯈ꯭ꯔꯕ ꯀꯣꯅꯨꯡ ꯑꯗꯨꯗꯒꯤ, ꯊꯣꯡꯅꯥꯎ ꯑꯗꯨꯗꯒꯤ ꯅꯤꯡꯊꯧꯅ ꯂꯝꯕꯤꯗ ꯂꯥꯛꯂꯤꯕ ꯔꯥꯖꯒꯨꯔꯨ ꯑꯃꯗꯤ ꯇꯦꯅꯥꯂꯤꯕꯨ ꯎꯔꯝꯃꯤ꯫ ꯅꯤꯡꯊꯧꯅꯁꯨ ꯎꯈ꯭ꯔꯦ ꯍꯥꯏꯕ ꯈꯪꯂꯕꯗ ꯔꯥꯖꯒꯨꯔꯨ ꯑꯗꯨꯗꯤ ꯍꯦꯟꯅ ꯏꯀꯥꯏꯕ ꯐꯥꯎꯔꯝꯃꯤ꯫ ꯑꯗꯨꯕꯨ ꯄꯥꯏꯔꯛꯀꯤ ꯂꯧꯁꯤꯡ ꯂꯩꯔꯕ ꯇꯦꯅꯥꯂꯤꯅꯗꯤ ꯐꯤꯚꯝ ꯑꯁꯤꯃꯛꯇꯤ ꯐꯖꯔꯔꯣꯏ ꯈꯜꯂꯗꯨꯅ ꯔꯥꯖꯒꯨꯔꯨ ꯑꯗꯨꯒꯤ ꯃꯅꯪꯒꯟꯗꯒꯤ ꯆꯣꯡꯊꯔꯝꯃꯤ꯫ ꯑꯗꯨꯒ ꯍꯥꯏꯅꯔꯨꯕ ꯇꯧꯗꯅ ꯔꯥꯖꯒꯨꯔꯨ ꯑꯗꯨꯕꯨ ꯑꯃꯨꯛ ꯇꯦꯅꯥꯂꯤꯅ ꯄꯣꯗꯨꯅ ꯄꯨꯔꯛꯂꯝꯃꯤ꯫ ꯀꯣꯅꯨꯡꯒꯤ ꯊꯣꯡꯖꯥꯎ ꯑꯗꯨ ꯍꯦꯛ ꯌꯧꯕꯒ ꯅꯤꯡꯊꯧ ꯑꯗꯨ ꯑꯉꯛꯄ ꯃꯥꯏꯊꯣꯡ ꯑꯃꯒ ꯂꯣꯏꯅꯅ ꯊꯣꯔꯛꯂꯝꯃꯤ꯫ ꯑꯗꯨꯒ ꯃꯈꯣꯏ ꯑꯅꯤꯗ ꯑꯁꯨꯝꯅ ꯍꯪꯂꯝꯃꯤ, "ꯀꯔꯤꯒꯤꯅꯣ ꯂꯩꯕꯥꯛ ꯑꯁꯤꯒꯤ ꯑꯋꯥꯡꯕ ꯊꯥꯛꯇ ꯂꯩꯔꯤꯕ ꯑꯉꯝꯕ ꯔꯥꯖꯒꯨꯔꯨ ꯅꯍꯥꯛꯅ ꯇꯦꯅꯥꯂꯤꯕꯨ ꯍꯛꯆꯥꯡꯗ ꯐꯤ ꯊꯣꯡꯗꯅ ꯄꯣꯔꯒ ꯄꯨꯔꯛꯂꯤꯕꯗꯤ ꯀꯔꯤ ꯃꯇꯧꯅꯣ?" ꯔꯥꯖꯒꯨꯔꯨ ꯎꯄꯥꯏ ꯂꯩꯇꯅ ꯁꯤꯊꯔꯕ ꯈꯣꯟꯖꯦꯜꯗ ꯑꯁꯨꯝꯅ ꯈꯨꯝꯂꯛꯈꯤ, "ꯏꯅꯤꯡꯊꯧ, ꯑꯩꯍꯥꯛꯁꯦ ꯇꯨꯔꯦꯜꯗ ꯏꯔꯨ ꯂꯨꯗꯨꯅ ꯂꯩꯖꯕꯅꯤ꯫ ꯃꯇꯝ ꯑꯗꯨꯗ ꯇꯦꯅꯥꯂꯤꯅ ꯎꯈꯣꯡ ꯑꯃꯗ ꯃꯁꯥ ꯌꯥꯝꯅ ꯉꯝꯗꯅ ꯂꯩꯔꯝꯕ ꯑꯗꯨꯗ ꯑꯩꯅ ꯅꯨꯡꯉꯥꯏꯃꯟꯈꯤꯗꯗꯨꯅ ꯃꯍꯥꯛꯄꯨ ꯄꯣꯗꯨꯅ ꯄꯨꯖꯔꯛꯄꯅꯤ꯫ ꯍꯣꯕꯦ ꯍꯣꯕꯦ ꯇꯧꯕꯗ ꯍꯛꯆꯥꯡꯗ ꯐꯨꯔꯤꯠ ꯊꯣꯡꯒꯅꯤ ꯍꯥꯏꯕ ꯐꯥꯎꯕ ꯀꯥꯎꯊꯣꯛꯂꯨꯔꯦ꯫ ꯑꯗꯨꯕꯨ ꯑꯅꯥꯕ ꯑꯁꯤꯇꯕꯨ ꯀꯣꯅꯨꯡ ꯌꯧꯔꯕꯗꯤ ꯍꯥꯏꯗꯨꯅ ꯄꯨꯔꯛꯄ ꯑꯁꯤꯗ, ꯀꯣꯅꯨꯡ ꯌꯧꯔꯝꯗꯥꯏ ꯑꯁꯤꯗ ꯃꯁꯥ ꯀꯟꯈꯠꯂꯛꯂꯦ, ꯅꯨꯡꯉꯥꯏꯔꯦ ꯍꯥꯏꯗꯨꯅ ꯑꯩꯅ ꯇꯧꯈꯤꯕ ꯁꯦꯕꯥ ꯑꯗꯨꯒꯤ ꯂꯃꯟ ꯁꯤꯡꯕ ꯑꯣꯏꯅ ꯃꯍꯥꯛꯅ ꯑꯩꯕꯨ ꯑꯃꯨꯛ ꯄꯣꯗꯨꯅ ꯊꯥꯡꯕꯤꯔꯤꯕꯅꯤ꯫" ꯔꯥꯖꯒꯨꯔꯨꯒꯤ ꯋꯥꯐꯝ ꯑꯁꯤꯗ ꯅꯤꯡꯊꯧ ꯑꯁꯤꯅꯁꯨ ꯈꯪꯂꯦ, ꯃꯗꯨꯗꯤ ꯇꯦꯅꯥꯂꯤꯅ ꯔꯥꯖꯒꯨꯔꯨ ꯑꯁꯤꯕꯨ ꯃꯇꯤꯛ ꯊꯣꯛꯄ ꯂꯥꯛꯅꯔꯤꯕꯅꯤ ꯍꯥꯏꯕꯁꯤ꯫ ꯑꯗꯨꯕꯨ ꯅꯤꯡꯊꯤꯅ ꯇꯦꯅꯥꯂꯤꯕꯨ ꯀꯧꯁꯤꯟꯗꯨꯅ ꯃꯇꯨꯡ ꯑꯃꯨꯛ ꯍꯟꯅ ꯑꯁꯤꯒꯨꯝꯕ ꯊꯕꯛꯁꯤ ꯄꯥꯡꯊꯣꯛꯇꯅꯅꯕ ꯊꯦꯝꯂꯝꯃꯤ꯫ ꯇꯥꯟꯖꯥ ꯆꯥꯔꯦ ꯈꯜꯂꯗꯨꯅ ꯇꯦꯅꯥꯂꯤꯅ ꯃꯍꯥꯛꯀꯤ ꯇꯥꯝꯂꯕ ꯂꯩꯕꯥꯛ ꯑꯗꯨꯗ ꯂꯩꯍꯧꯔꯤꯕ ꯃꯍꯥꯛꯀꯤ ꯃꯔꯨꯞ ꯑꯗꯨꯒꯤ ꯃꯅꯥꯛꯇ ꯆꯠꯂꯨꯅꯕ ꯑꯌꯥꯕ ꯍꯪꯖꯔꯝꯃꯤ꯫ ꯑꯌꯥꯕ ꯐꯪꯂꯕꯗ ꯇꯦꯅꯥꯂꯤ ꯁꯅꯥ ꯂꯨꯄꯥꯇꯅ ꯂꯩꯇꯦꯡꯂꯕ ꯐꯤꯖꯣꯜ ꯁꯦꯠ ꯆꯥꯗꯨꯅ ꯁꯒꯣꯜ ꯁꯥꯃꯨ ꯑꯃꯗꯤ ꯂꯥꯟꯃꯤ ꯀꯌꯥꯒ ꯂꯣꯏꯅꯅ ꯃꯍꯥꯛꯀꯤ ꯂꯩꯕꯥꯛ ꯑꯗꯨꯗ ꯍꯜꯂꯛꯂꯝꯃꯤ꯫ ꯃꯍꯥꯛ ꯂꯥꯛꯄ ꯎꯕꯗ ꯃꯍꯥꯛꯀꯤ ꯃꯔꯨꯞ ꯑꯗꯨꯗꯤ ꯉꯛꯄꯅ ꯂꯣꯏꯈ꯭ꯔꯦ꯫ ꯑꯣꯏꯗꯕ ꯀꯌꯥ ꯉꯥꯡꯗꯨꯅ, ꯂꯨꯔ ꯂꯨꯔꯕ ꯇꯥꯟꯐꯝ ꯀꯌꯥ ꯃꯥꯌꯣꯛꯅꯗꯨꯅ ꯆꯠꯈꯤꯕ, ꯅꯣꯡꯃꯗꯤ ꯁꯣꯏꯗꯅ ꯑꯋꯥꯕ ꯈꯨꯗꯣꯡꯊꯤꯕꯅ ꯃꯊ꯭ꯋꯥꯏ ꯃꯥꯡꯂꯝꯂꯒꯅꯤ ꯈꯜꯂꯨꯕ ꯃꯍꯥꯛꯀꯤ ꯃꯔꯨꯞ ꯇꯦꯅꯥꯂꯤ ꯑꯃꯨꯛ ꯃꯪꯒꯨꯝꯅ ꯑꯣꯏꯔꯒꯗꯕ ꯐꯤꯚꯝꯗ ꯂꯥꯛꯄ ꯑꯁꯤꯗ ꯃꯔꯨꯞ ꯑꯗꯨꯗꯤ ꯌꯥꯝꯅ ꯑꯉꯛꯄ ꯑꯣꯏꯈ꯭ꯔꯦ꯫ ꯇꯦꯅꯥꯂꯤꯅ ꯋꯥꯔꯤ ꯄꯨꯝꯅꯃꯛ ꯂꯤꯔꯕꯗ ꯃꯍꯥꯛꯀꯤ ꯃꯔꯨꯞ ꯑꯗꯨꯁꯨ ꯒ꯭ꯌꯥꯟ ꯇꯥꯔꯛꯂꯦ꯫ ꯃꯍꯥꯛꯀ ꯄꯨꯟꯅ ꯂꯩꯕꯥꯛ ꯑꯗꯨꯗ ꯆꯠꯈ꯭ꯔꯁꯤ ꯍꯪꯂꯨꯕꯗꯗꯤ ꯃꯔꯨꯞ ꯑꯗꯨꯅ ꯌꯥꯔꯛꯈꯤꯗꯦ꯫ ꯃꯍꯥꯛꯇꯤ ꯃꯐꯝ ꯑꯁꯤꯗ ꯑꯗꯨꯃꯛ ꯂꯩꯍꯧꯒꯦ ꯍꯥꯏꯔꯝꯃꯤ꯫ ꯇꯦꯅꯥꯂꯤꯅ ꯁꯅꯥ ꯈꯥꯎꯖꯥꯎ ꯈꯔꯁꯨ ꯄꯤꯕꯤꯔꯝꯃꯤ꯫ ꯍꯧꯖꯤꯛꯇꯤ ꯃꯐꯝ ꯑꯗꯨꯒꯤ ꯅꯤꯡꯊꯧ ꯑꯗꯨꯅꯁꯨ ꯇꯦꯅꯥꯂꯤꯕꯨ ꯃꯍꯥꯛꯀꯤ ꯑꯣꯏꯗꯕ ꯅꯝꯊꯥꯛ ꯑꯗꯨꯒꯤꯗꯃꯛꯇ ꯗꯟꯗꯤ ꯄꯤꯕꯁꯨ ꯉꯝꯗ꯭ꯔꯦ꯫ ꯃꯗꯨꯅ ꯃꯔꯝ ꯑꯣꯏꯔꯒ ꯇꯦꯅꯥꯂꯤ ꯋꯥꯈꯜꯗ ꯑꯋꯥꯕ ꯑꯀꯤ ꯇꯨꯖꯨꯡꯕ ꯑꯃꯠꯇ ꯄꯣꯛꯇꯅ ꯃꯍꯥꯛꯄꯨ ꯊꯥꯛ ꯋꯥꯡꯅ ꯊꯝꯕꯤꯔꯤꯕ ꯂꯩꯕꯥꯛ ꯑꯗꯨꯗ ꯑꯃꯨꯛ ꯍꯜꯂꯛꯂꯝꯃꯤ꯫ ꯃꯐꯝ ꯑꯗꯨꯗ ꯇꯦꯅꯥꯂꯤ ꯃꯍꯥꯛꯀꯤ ꯍꯩꯁꯤꯡꯕ ꯄꯥꯏꯔꯛꯀꯤ ꯂꯧꯁꯤꯡ ꯑꯃꯗꯤ ꯁꯥꯍꯤꯇ꯭ꯌꯒꯤ ꯃꯒꯨꯟꯅ ꯅꯤꯡꯊꯧ ꯑꯗꯨꯅ ꯌꯥꯝꯅ ꯅꯨꯡꯁꯤꯅ ꯂꯣꯏꯅꯕꯤꯗꯨꯅ ꯅꯨꯡꯉꯥꯏ ꯌꯥꯏꯐꯅ ꯄꯥꯟꯈꯤꯔꯝꯃꯤ꯫ ꯋꯥꯔꯤ ꯑꯁꯤꯗꯒꯤ ꯑꯩꯈꯣꯏꯅ ꯇꯝꯖꯍꯧꯕ ꯌꯥꯕꯗꯤ, ꯍꯩꯁꯤꯡꯕ ꯑꯃꯗꯤ ꯄꯥꯏꯔꯛꯀꯤ ꯂꯧꯁꯤꯡꯅ ꯃꯥꯏꯊꯤꯕ ꯄꯤꯕ ꯉꯝꯂꯣꯏꯗꯕ ꯁꯪꯁꯥꯔ ꯑꯁꯤꯗ ꯑꯃꯠꯇ ꯂꯩꯇꯦ ꯍꯥꯏꯕꯅꯤ꯫ ꯋꯥꯔꯤ ꯑꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ꯫ ꯑꯗꯨꯒ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫ ꯍꯧꯖꯤꯛ ꯑꯃꯨꯛ ꯇꯥꯃꯤꯟꯅꯔꯁꯤ ꯕꯤꯗ꯭ꯌꯥꯁꯥꯒꯔ ꯑꯣꯏꯅꯥꯝꯅ ꯏꯕꯤꯔꯛꯄ ꯋꯥꯔꯤ, ꯃꯤꯇ꯭ꯔꯪꯅ ꯀꯨꯞꯂꯨꯔꯕ꯫ ꯄꯤꯛꯂꯕ, ꯃꯜꯂꯕ ꯈꯥꯡꯄꯣꯛꯁꯪ ꯑꯃꯗꯅꯤ꯫ ꯌꯨꯝꯊꯛ ꯑꯗꯨꯗ ꯀꯨꯞꯂꯤꯕ ꯏꯁꯤꯡ ꯑꯗꯨ ꯀꯨꯏꯔꯕ, ꯃꯟꯊꯔꯛꯂꯕ ꯑꯣꯏꯕꯅ ꯃꯆꯤ ꯃꯆꯤꯗ ꯑꯍꯣꯕ ꯃꯌꯥꯝ ꯑꯃ ꯎꯔꯝꯃꯤ꯫ ꯑꯇꯤꯌꯥ ꯊꯛꯇꯒꯤ ꯐꯨꯊꯔꯛꯄ ꯊꯥꯕꯜꯒꯤ ꯃꯉꯥꯜꯅ ꯑꯍꯣꯕ ꯏ ꯑꯗꯨꯗ ꯐꯥꯎꯊꯔꯛꯇꯨꯅ ꯃꯜꯂꯕ ꯈꯥꯡꯄꯣꯛꯁꯪ ꯑꯗꯨꯒꯤ ꯃꯅꯨꯡꯗ ꯑꯍꯤꯡꯒꯤ ꯃꯇꯝꯗ ꯊꯋꯥꯟꯃꯤꯆꯥꯛꯅ ꯇꯒꯨꯞ ꯇꯒꯨꯞ ꯉꯥꯟꯕꯒꯨꯝ ꯎꯍꯜꯂꯤ꯫ ꯈꯥꯡꯄꯣꯛꯁꯪ ꯑꯗꯨꯒꯤ ꯃꯅꯨꯡꯗ ꯑꯍꯜ ꯑꯣꯏꯔꯕꯤ ꯍꯅꯨꯕꯤ ꯑꯃꯅ ꯌꯥꯝꯅ ꯀꯟꯅ ꯀꯟꯅ ꯂꯣꯛ ꯈꯨꯗꯨꯅ ꯂꯩꯔꯝꯃꯤ꯫ ꯃꯥꯒꯤ ꯃꯅꯥꯛꯇꯅ ꯂꯩꯁꯥꯕꯤ ꯃꯄꯨꯡ ꯐꯥꯔꯕꯤ ꯍꯅꯨꯕꯤ ꯑꯗꯨꯒꯤ ꯃꯆꯥꯅꯨꯄꯤ ꯂꯥꯡꯂꯦꯟꯅ ꯃꯃꯥꯒꯤ ꯁꯦꯕꯥ ꯇꯧꯕꯤꯔꯝꯃꯤ꯫ ꯍꯅꯨꯕꯤ ꯑꯗꯨꯅ ꯁꯣꯔ ꯊꯕꯦꯠ ꯊꯕꯦꯠ ꯍꯣꯟꯗꯨꯅ ꯍꯥꯏꯔꯝꯃꯤ, "ꯏꯃꯥꯒꯤ ꯂꯥꯡꯂꯦꯟ, ꯆꯠꯂꯣ, ꯅꯪꯁꯨ ꯄꯣꯊꯥꯖꯔꯨꯔꯣ꯫ ꯅꯣꯡ ꯉꯥꯟꯕꯗꯒꯤꯅ ꯅꯨꯃꯤꯠ ꯇꯥꯕ ꯐꯥꯎꯕ ꯅꯪꯅ ꯃꯤꯒꯤ ꯐꯤꯔꯣꯜ ꯇꯨꯗꯨꯅ ꯋꯥꯅ ꯁꯦꯜ ꯇꯥꯜꯂꯦ꯫ ꯑꯍꯤꯡꯒꯤ ꯃꯇꯝ ꯑꯁꯤꯗ ꯄꯣꯊꯥꯍꯧꯗ꯭ꯔꯕꯗꯤ ꯅꯁꯥꯗꯣ ꯌꯥꯝꯅ ꯁꯣꯛꯆꯤꯜꯂꯒꯅꯤ꯫ ꯆꯠꯂꯣ, ꯆꯠꯂꯣ, ꯉꯥꯏꯍꯥꯛ ꯄꯣꯊꯥꯖꯔꯨꯔꯣ꯫" ꯂꯥꯡꯂꯦꯟꯅ ꯇꯞꯅ ꯈꯨꯝꯃꯤ, "ꯏꯃꯥ, ꯑꯩ ꯀꯔꯤꯁꯨ ꯋꯥꯗꯤꯌꯦ꯫ ꯏꯃꯥꯅ ꯑꯗꯨꯝꯅ ꯋꯥꯅ ꯇꯨꯝꯊ ꯍꯤꯞꯊꯕ ꯉꯝꯗꯅ ꯂꯣꯛ ꯈꯨꯗꯨꯅ ꯂꯩꯔꯒ ꯑꯩꯅ ꯀꯔꯝꯅ ꯅꯨꯡꯉꯥꯏꯅ ꯄꯣꯊꯥꯒꯗꯧꯔꯤꯕꯅꯣ? ꯑꯩ ꯏꯃꯥꯒꯤ ꯁꯦꯕꯥ ꯇꯧꯖꯔꯛꯀꯦ꯫ ꯏꯃꯥ ꯉꯥꯏꯍꯥꯛꯇꯪ ꯄꯣꯊꯥꯕ ꯌꯥꯕ꯭ꯔꯥ ꯌꯦꯡꯕꯤꯌꯨ꯫ ꯑꯗꯨꯒ ꯏꯃꯥ, ꯍꯌꯦꯡꯗꯒꯤꯗꯤ ꯑꯩ ꯍꯤꯗꯥꯛ ꯁꯦꯝꯕ ꯃꯥꯏꯕꯒꯤ ꯃꯅꯥꯛꯇ ꯆꯠꯇꯨꯅ ꯏꯃꯥꯒꯤ ꯍꯤꯗꯥꯛ ꯈꯔ ꯂꯧꯔꯨꯒꯦ꯫" ꯃꯆꯥꯅꯨꯄꯤꯒꯤ ꯋꯥꯗꯨ ꯇꯥꯕꯗ ꯃꯃꯥ ꯍꯅꯨꯕꯤꯗꯨꯅ ꯈꯔ ꯉꯛꯅ ꯈꯨꯝꯃꯤ, "ꯏ, ꯏꯃꯥꯒꯤ ꯂꯥꯡꯂꯦꯟ, ꯅꯪꯗꯤ ꯀꯗꯥꯏꯗꯒꯤ ꯁꯦꯜꯅ ꯍꯤꯗꯥꯛ ꯂꯩꯔꯨꯒꯗꯧꯔꯤꯕꯅꯣ?" ꯂꯥꯡꯂꯦꯟ ꯃꯊ꯭ꯋꯥꯏ ꯋꯥꯅ ꯈꯨꯝꯃꯤ, "ꯏꯃꯥ, ꯑꯩꯁꯨ ꯍꯧꯖꯤꯛꯀꯤ ꯑꯣꯏꯅꯗꯤ ꯈꯨꯠꯇ ꯁꯦꯜ ꯑꯃꯠꯇ ꯂꯩꯇ꯭ꯔꯤ꯫ ꯑꯗꯨꯕꯨ ꯎꯄꯥꯏ ꯑꯃ ꯅꯠꯇ꯭ꯔꯒ ꯎꯄꯥꯏ ꯑꯃ ꯌꯦꯡꯗꯨꯅ ꯍꯌꯦꯡꯒꯤ ꯅꯨꯃꯤꯠꯇ ꯏꯃꯥꯒꯤ ꯍꯤꯗꯥꯛꯇꯣ ꯂꯩꯗꯕ ꯌꯥꯗꯕꯅꯤ꯫" "ꯏꯕꯦꯝꯃ, ꯇꯣꯛꯂꯣꯗ, ꯍꯤꯗꯥꯛ ꯂꯩꯔꯨꯔꯅꯨ꯫ ꯃꯗꯨ ꯂꯩꯅꯅꯕ ꯍꯣꯠꯅꯕꯗ ꯏꯆꯥꯅ ꯍꯦꯟꯅ ꯋꯥꯒꯗꯕꯗꯣ ꯏꯃꯥ ꯌꯦꯡꯕ ꯉꯝꯂꯣꯏꯅꯦ꯫ ꯄꯤꯛꯂꯤꯕ ꯅꯅꯥꯎ ꯑꯅꯤꯁꯤꯕꯨꯁꯨ ꯅꯪꯅ ꯌꯦꯡꯁꯤꯟꯅꯕ ꯍꯣꯠꯅꯕ, ꯑꯗꯨꯒ ꯏꯃꯨꯡꯒꯤ ꯃꯩ ꯃꯨꯠꯇꯅꯕꯁꯨ ꯑꯃꯨꯛ ꯍꯣꯠꯅꯕ, ꯃꯗꯨꯒꯤ ꯃꯊꯛꯇ ꯑꯩꯒꯤ ꯍꯤꯗꯥꯛ ꯂꯥꯡꯊꯛꯀꯤꯁꯨ ꯏꯆꯥꯅ ꯋꯥꯕꯗꯣ ꯏꯃꯥ ꯌꯦꯡꯕ ꯉꯝꯗꯦꯅꯦ ꯍꯩ꯫ ꯀꯔꯝꯕ ꯅꯨꯃꯤꯠ ꯊꯥꯗꯕꯨ ꯑꯩꯅ ꯍꯧꯒꯠ ꯀꯥꯡꯈꯠꯄ ꯉꯝꯂꯛꯀꯗꯧꯔꯤꯕꯅꯣ? ꯏꯆꯥꯒꯤ ꯃꯇꯦꯡ ꯀꯔꯝꯕ ꯃꯇꯝꯗ ꯄꯥꯡꯕ ꯉꯝꯗꯧꯔꯤꯕꯅꯣ ꯈꯪꯗ꯭ꯔꯦ꯫ ꯍꯟꯗꯛ ꯃꯄꯣꯛ ꯑꯁꯤꯃꯒꯤꯗꯤ ꯏꯃꯥ ꯉꯝꯒꯗꯕ ꯃꯥꯟꯗ꯭ꯔꯦ꯫" ꯑꯁꯤ ꯍꯥꯏꯗꯨꯅ ꯍꯅꯨꯕꯤꯗꯨ ꯀꯞꯂꯝꯃꯤ꯫ ꯃꯆꯥꯅꯨꯄꯤꯅ ꯃꯍꯥꯛꯄꯨ ꯊꯦꯝꯖꯤꯟꯕꯤꯔꯝꯃꯤ꯫ ꯑꯁꯨꯝꯅ ꯅꯨꯃꯤꯠꯇꯨ ꯍꯧꯈ꯭ꯔꯦ꯫ ꯃꯊꯪꯒꯤ ꯑꯌꯨꯛ ꯑꯉꯟꯕꯗ ꯂꯥꯡꯂꯦꯟ ꯃꯃꯥ ꯑꯃꯗꯤ ꯃꯅꯥꯎ ꯑꯅꯤꯅ ꯍꯧꯒꯠꯂꯛꯇ꯭ꯔꯤꯉꯩ ꯂꯩꯕꯥꯛ ꯑꯗꯨꯒꯤ ꯅꯤꯡꯊꯧꯒꯤ ꯁꯅꯥ ꯀꯣꯅꯨꯡ ꯂꯩꯔꯤꯕ ꯃꯐꯝꯗꯨ ꯇꯝꯅ ꯂꯥꯛꯂꯝꯃꯤ꯫ ꯃꯈꯣꯏꯒꯤ ꯂꯩꯕꯥꯛꯁꯤ ꯅꯤꯡꯊꯧ ꯄꯥꯟꯗꯦ, ꯃꯍꯥꯔꯥꯅꯤꯅ ꯄꯥꯟꯕ ꯂꯩꯕꯥꯛ ꯑꯃꯅꯤ꯫ ꯀꯣꯅꯨꯡ ꯇꯥꯕ ꯂꯝꯕꯤꯗ ꯆꯠꯅ ꯆꯠꯅ ꯃꯍꯥꯛꯅ ꯃꯄꯨꯛꯅꯤꯡꯗ ꯋꯥꯈꯜ ꯃꯑꯣꯟ ꯃꯑꯣꯟ ꯈꯟꯖꯔꯝꯃꯤ꯫ ꯃꯥꯅ ꯆꯠꯂꯤꯕ ꯊꯕꯛ ꯑꯁꯤꯕꯨ ꯑꯔꯦꯝꯕ ꯇꯥꯒꯗꯧꯔꯤꯕ꯭ꯔꯥ? ꯀꯔꯤꯒꯨꯝꯕ ꯃꯍꯥꯔꯥꯅꯤꯅ ꯊꯧꯖꯥꯟꯕꯤꯔꯕꯗꯤ ꯑꯣꯟꯊꯣꯛꯅ ꯅꯨꯡꯉꯥꯏꯖꯈ꯭ꯔꯅꯤꯗ ꯍꯥꯏꯅ ꯈꯟꯗꯨꯅ ꯑꯁꯨꯝ ꯂꯥꯛꯂꯝꯃꯤ꯫ ꯑꯁꯨꯝ ꯂꯥꯛꯄꯅ ꯀꯣꯅꯨꯡꯒꯤ ꯊꯣꯡꯖꯥꯎ ꯌꯧꯔꯦ꯫ ꯃꯥꯒꯤ ꯃꯁꯛ ꯃꯇꯧ ꯐꯖꯕ, ꯆꯨꯡ ꯐꯤꯔꯥꯜ ꯆꯥꯕ ꯃꯇꯧ ꯑꯗꯨꯗ ꯊꯣꯉꯥꯛꯄ ꯂꯥꯟꯃꯤ ꯑꯅꯤꯗꯨꯅ ꯋꯥꯗꯤ ꯉꯥꯡꯅꯗꯅ ꯂꯥꯡꯂꯦꯟꯗ ꯀꯤꯔꯨꯞ ꯀꯤꯔꯨꯞ ꯌꯦꯡꯗꯨꯅ ꯂꯩ꯫ ꯂꯥꯡꯂꯦꯟꯅ ꯇꯞꯅ ꯍꯥꯏꯔꯝꯃꯤ, "ꯑꯊꯧꯕ, ꯑꯩꯕꯨ ꯀꯣꯅꯨꯡ ꯑꯁꯤꯗ ꯑꯃꯨꯛꯇ ꯆꯪꯍꯟꯕꯤꯌꯨꯕ꯫" ꯂꯥꯟꯃꯤ ꯑꯃꯅ ꯈꯨꯝꯃꯤ, "ꯏꯕꯦꯝꯃ, ꯅꯍꯥꯛꯄꯨ ꯀꯅꯥꯅꯣ? ꯑꯗꯨꯒ ꯅꯪꯅ ꯀꯣꯅꯨꯡ ꯑꯁꯤꯒꯤ ꯃꯅꯨꯡꯗ ꯆꯪꯕ ꯄꯥꯝꯂꯤꯕꯅ ꯀꯔꯤꯒꯤ?" "ꯑꯊꯧꯕ, ꯑꯩꯍꯥꯛꯁꯦ ꯀꯣꯅꯨꯡ ꯑꯁꯤꯗ ꯂꯩꯀꯣꯜ ꯁꯦꯟꯅꯔꯝꯕ ꯂꯩꯈꯤꯗ꯭ꯔꯕ ꯇꯣꯃꯥꯜꯒꯤ ꯃꯆꯥꯅꯨꯄꯤꯅꯤ꯫ ꯃꯍꯥꯔꯥꯅꯤꯗ ꯀꯔꯤꯒꯨꯝꯕ ꯋꯥꯐꯝ ꯑꯃꯇꯪ ꯍꯥꯏꯖꯒꯦ ꯍꯥꯏꯗꯨꯅ ꯂꯥꯛꯆꯕꯅꯤ꯫ ꯑꯊꯧꯕ ꯑꯅꯤꯅ ꯆꯥꯟꯕꯤꯔꯕꯗꯤ ꯑꯩꯕꯨ ꯀꯣꯅꯨꯡ ꯑꯁꯤꯗ ꯑꯃꯨꯛꯇ ꯆꯪꯍꯟꯕꯤꯌꯨ꯫" "ꯐꯔꯦ, ꯐꯔꯦ꯫ ꯑꯗꯨꯗꯤ ꯅꯪ ꯉꯥꯏꯍꯥꯛꯇꯪ ꯃꯐꯝ ꯑꯁꯤꯗ ꯂꯩꯔꯝꯈꯣꯀꯣ꯫ ꯑꯩꯍꯥꯛ ꯃꯍꯥꯔꯥꯅꯤꯗꯒꯤ ꯑꯌꯥꯕ ꯍꯥꯟꯅ ꯂꯧꯔꯨꯒꯦ꯫" ꯑꯁꯤ ꯍꯥꯏꯗꯨꯅ ꯂꯥꯟꯃꯤ ꯑꯗꯨꯅ ꯃꯍꯥꯔꯥꯅꯤꯗꯒꯤ ꯑꯌꯥꯕ ꯂꯧꯔꯕ ꯃꯇꯨꯡꯗ ꯃꯍꯥꯛꯄꯨ ꯀꯣꯅꯨꯡꯗ ꯆꯪꯍꯜꯂꯝꯃꯤ꯫ ꯃꯍꯥꯛꯅ ꯃꯍꯥꯔꯥꯅꯤꯕꯨ ꯎꯕ ꯃꯇꯝꯗ ꯌꯥꯝꯅ ꯅꯣꯂꯨꯛꯅ ꯈꯨꯔꯨꯝꯖꯔꯝꯃꯤ, ꯑꯗꯨꯒ ꯍꯥꯏꯔꯝꯃꯤ, "ꯃꯍꯥꯔꯥꯅꯤ ꯏꯕꯦꯝꯃ, ꯅꯅꯥꯏ ꯑꯩꯍꯥꯛꯅ ꯏꯀꯣꯛ ꯅꯣꯟꯅ ꯈꯨꯔꯨꯝꯖꯔꯤ꯫" "ꯌꯥꯔꯦ, ꯌꯥꯔꯦ, ꯀꯔꯤ ꯍꯥꯏꯅꯤꯡꯕꯒꯦ ꯅꯪꯅ ꯑꯩꯒꯤ ꯏꯅꯥꯛꯇ ꯂꯥꯛꯄꯕꯨ?" "ꯃꯍꯥꯔꯥꯅꯤ ꯏꯕꯦꯝꯃ, ꯅꯅꯥꯏ ꯑꯩꯍꯥꯛ ꯐꯤꯔꯣꯜ ꯇꯨꯕ ꯁꯦꯝꯕꯒꯤ ꯊꯕꯛ ꯇꯧꯖꯩ꯫ ꯑꯗꯨꯅ ꯃꯍꯥꯔꯥꯅꯤꯅ ꯆꯥꯟꯕꯤꯔꯕꯗꯤ ꯑꯩꯍꯥꯛꯄꯨ ꯊꯕꯛ ꯑꯃꯇꯪꯗꯤ ꯄꯤꯅꯕꯤꯌꯨꯗꯣ꯫ ꯑꯩꯒꯤ ꯑꯄꯣꯛꯄꯤ ꯏꯃꯥꯗꯣ ꯌꯥꯝꯅ ꯀꯟꯅ ꯅꯥꯗꯨꯅ ꯂꯩꯍꯧꯔꯤ꯫ ꯑꯗꯨꯅ ꯁꯦꯜꯒꯤ ꯃꯊꯧ ꯌꯥꯝꯅ ꯇꯥꯔꯦ꯫ ꯉꯁꯤ ꯉꯁꯤꯃꯛꯁꯨ ꯏꯃꯥꯒꯤ ꯍꯤꯗꯥꯛ ꯂꯩꯅꯅꯕ ꯁꯦꯜ ꯂꯩꯍꯧꯗ꯭ꯔꯦ꯫" ꯃꯇꯝ ꯑꯁꯤꯗ ꯃꯍꯥꯔꯥꯅꯤ ꯑꯗꯨꯅ ꯈꯔ ꯁꯥꯎꯅ ꯂꯥꯡꯂꯦꯟꯗ ꯃꯍꯥꯛꯀꯤ ꯑꯄꯣꯛꯄ ꯃꯄꯥ ꯑꯗꯨꯅ ꯀꯣꯅꯨꯡ ꯑꯁꯤꯒꯤ ꯂꯩꯀꯣꯜ ꯁꯦꯟꯅꯔꯤꯉꯩ ꯃꯇꯝꯗ ꯃꯥꯒꯤ ꯅꯨꯄꯤ ꯅꯥꯕꯒꯤ ꯂꯥꯌꯦꯡꯅꯕꯅꯤ ꯍꯥꯏꯗꯨꯅ ꯁꯦꯜ ꯃꯌꯥꯝ ꯑꯃ ꯄꯨꯈꯤꯕꯅꯤ꯫ ꯃꯗꯨꯒꯤ ꯁꯦꯜ ꯐꯥꯎꯕ ꯅꯈꯣꯏꯅ ꯁꯤꯡꯂꯛꯇ꯭ꯔꯤ꯫ ꯑꯗꯨꯒ ꯁꯦꯜ ꯐꯪꯅꯕ ꯊꯕꯛ ꯄꯤꯌꯨ ꯑꯃꯨꯛ ꯍꯥꯏꯕ ꯂꯥꯛꯂꯤꯕ?" ꯑꯁꯨꯝꯅ ꯍꯥꯏꯗꯨꯅ ꯆꯩꯔꯛꯂꯝꯃꯤ꯫ ꯃꯁꯤꯒ ꯂꯣꯏꯅꯅ ꯂꯥꯡꯂꯦꯟꯕꯨ ꯀꯣꯅꯨꯡ ꯑꯗꯨꯗꯒꯤ ꯇꯥꯟꯊꯣꯔꯛꯂꯝꯃꯤ꯫ ꯅꯤꯡꯕ ꯀꯥꯏꯔꯕꯤ ꯂꯥꯡꯂꯦꯟ ꯎꯄꯥꯏ ꯂꯩꯇꯅ ꯃꯃꯤꯠꯇꯒꯤ ꯃꯄꯤ ꯂꯦꯞꯇꯅ ꯁꯤꯟꯊꯗꯨꯅ ꯃꯌꯨꯝꯗ ꯑꯃꯨꯛ ꯍꯜꯂꯛꯂꯝꯃꯤ꯫ ꯃꯍꯥꯛꯅ ꯍꯜꯂꯛꯄ ꯃꯇꯝꯗ ꯃꯃꯥ ꯑꯃꯗꯤ ꯃꯅꯥꯎ ꯑꯅꯤꯁꯨ ꯍꯧꯒꯠꯂꯝꯂꯦ꯫ ꯃꯃꯥ ꯍꯅꯨꯕꯤ ꯑꯗꯨꯅ ꯃꯉꯣꯟꯗ ꯀꯗꯥꯏꯗ ꯆꯠꯂꯨꯔꯤꯕꯅꯣ ꯍꯥꯏꯅ ꯍꯪꯂꯝꯃꯤ꯫ ꯃꯍꯥꯛꯁꯨ ꯀꯣꯅꯨꯡꯗ ꯆꯠꯂꯨꯕꯅꯤ ꯍꯥꯏꯅ ꯑꯁꯦꯡꯕ ꯑꯆꯨꯝꯕꯗꯨ ꯈꯨꯝꯃꯤ꯫ ꯃꯆꯥꯅꯨꯄꯤꯅ ꯊꯋꯥꯏ ꯅꯨꯡꯉꯥꯏꯇꯕꯗꯨ ꯎꯔꯒ ꯃꯃꯥꯅ ꯃꯆꯥꯅꯨꯄꯤ ꯑꯗꯨꯕꯨ ꯊꯦꯝꯖꯤꯟꯕꯤꯔꯝꯃꯤ꯫ ꯃꯇꯝ ꯑꯁꯤꯗ ꯄꯤꯛꯂꯤꯕ ꯃꯅꯥꯎꯅꯨꯄꯥꯅ ꯂꯥꯡꯂꯦꯟꯗ, "ꯏꯆꯦ, ꯑꯩ ꯆꯥꯛ ꯌꯥꯝꯅ ꯂꯥꯝꯂꯦ" ꯍꯥꯏꯔꯛꯂꯝꯃꯤ꯫ ꯂꯥꯡꯂꯦꯟ ꯆꯥꯛꯈꯨꯝꯗ ꯆꯪꯗꯨꯅ ꯆꯥꯛ ꯊꯣꯡꯒꯦ ꯇꯧꯔꯨꯕꯗ ꯆꯦꯡ ꯃꯔꯥꯡ ꯀꯥꯏꯅ ꯂꯩꯔꯝꯗꯕꯗꯒꯤ ꯑꯔꯩꯕ ꯈꯔ ꯑꯗꯨꯅ ꯃꯅꯥꯎ ꯑꯅꯤ ꯑꯃꯗꯤ ꯑꯁꯣꯟꯕꯤ ꯃꯃꯥꯕꯨ ꯄꯤꯖꯗꯨꯅ ꯃꯍꯥꯛꯅ ꯏꯁꯤꯡ ꯈꯔ ꯊꯛꯇꯨꯅ ꯂꯦꯜꯂꯝꯃꯤ꯫ ꯃꯇꯧ ꯑꯁꯨꯝ ꯇꯧꯅ ꯅꯨꯃꯤꯠ ꯑꯗꯨ ꯍꯧꯈ꯭ꯔꯦ꯫ ꯃꯊꯪꯒꯤ ꯅꯨꯃꯤꯠꯇꯗꯤ ꯂꯥꯏꯕꯛ ꯐꯕꯅ ꯃꯍꯥꯛꯅ ꯐꯤꯔꯣꯜ ꯈꯔ ꯇꯨꯅꯕ ꯐꯪꯂꯝꯃꯤ꯫ ꯃꯔꯝ ꯑꯗꯨꯅ ꯃꯍꯥꯛ ꯁꯦꯜ ꯈꯔ ꯐꯪꯅꯅꯕ ꯍꯥꯏꯗꯨꯅ ꯊꯪꯅꯕꯒꯤ ꯅꯨꯃꯤꯠ ꯍꯨꯝꯅꯤ ꯃꯔꯤꯅꯤꯗꯤ ꯇꯨꯝꯕ ꯆꯥꯕ ꯈꯪꯗꯅ ꯃꯤꯒꯤ ꯐꯤꯔꯣꯜꯁꯤꯡꯗꯨ ꯇꯨꯔꯝꯃꯤ꯫ ꯂꯥꯡꯂꯦꯟꯅ ꯇꯨꯕ ꯁꯥꯕ ꯐꯤꯔꯣꯜꯁꯤꯡ ꯑꯁꯤ ꯑꯁꯨꯛꯀꯤ ꯃꯇꯤꯛ ꯌꯥꯝꯅ ꯐꯖꯕ ꯑꯣꯏꯕꯅ ꯂꯩꯕꯥꯛ ꯑꯗꯨꯒꯤ ꯃꯤꯌꯥꯝꯅ ꯇꯞꯅ ꯇꯞꯅ ꯃꯍꯥꯛꯄꯨ ꯃꯁꯛ ꯈꯪꯅꯕ ꯍꯧꯔꯛꯂꯝꯃꯤ꯫ ꯃꯔꯝ ꯑꯁꯤꯅ ꯂꯩꯕꯥꯛ ꯑꯗꯨꯒꯤ ꯂꯥꯏꯔꯕꯗꯒꯤ ꯍꯧꯔꯒ ꯏꯅꯥꯛ ꯀꯩꯔꯥꯛ ꯈꯨꯟꯕ ꯃꯤꯑꯣꯏ ꯄꯨꯝꯅꯃꯛꯅ ꯃꯥꯒꯤ ꯃꯅꯥꯛꯇ ꯐꯤꯔꯣꯜ ꯇꯨꯕ ꯂꯥꯛꯅꯔꯝꯃꯤ꯫ ꯑꯁꯨꯝꯅ ꯇꯧꯔꯛꯄ ꯑꯁꯤꯗꯒꯤ ꯂꯥꯡꯂꯦꯟꯅ ꯑꯁꯣꯟꯕꯤ ꯃꯃꯥ ꯑꯃꯗꯤ ꯃꯅꯥꯎ ꯑꯅꯤꯕꯨ ꯃꯕꯨꯛ ꯊꯟꯅ ꯄꯤꯖꯕ ꯉꯝꯕꯇ ꯅꯠꯇꯅ ꯃꯃꯥꯒꯤ ꯍꯤꯗꯥꯛꯁꯨ ꯆꯥꯡ ꯅꯥꯏꯅ ꯂꯩꯕꯤꯗꯨꯅ ꯂꯥꯌꯦꯡꯕ ꯉꯝꯖꯔꯦ꯫ ꯃꯇꯝ ꯈꯔ ꯍꯧꯈ꯭ꯔꯦ꯫ ꯏꯈꯪ ꯈꯪꯍꯧꯗꯅ ꯂꯩꯕꯥꯛ ꯑꯗꯨꯒꯤ ꯃꯤꯌꯥꯝꯅ ꯁꯅꯥ ꯀꯣꯅꯨꯡꯗ ꯃꯍꯥꯔꯥꯅꯤꯒꯤ ꯐꯤꯔꯣꯜ ꯁꯦꯝꯕ ꯁꯥꯕꯒꯤ ꯊꯕꯛ ꯇꯧꯅꯅꯕ ꯍꯥꯏꯗꯨꯅ ꯍꯩꯊꯣꯏ ꯁꯤꯡꯊꯣꯏꯔꯕ ꯃꯤꯑꯣꯏ ꯀꯌꯥ ꯈꯟꯒꯠꯇꯨꯅ ꯀꯣꯅꯨꯡꯗ ꯆꯍꯤ ꯈꯨꯗꯤꯡꯒꯤ ꯀꯧꯈꯠꯂꯝꯃꯤ꯫ ꯑꯗꯨꯕꯨ ꯑꯣꯜꯂꯛꯄ ꯆꯍꯤꯗ ꯀꯣꯅꯨꯡꯗ ꯐꯤꯔꯣꯜ ꯇꯨꯕꯒꯤ ꯊꯕꯛ ꯇꯧꯗꯨꯅ ꯂꯩꯈꯤꯕ ꯃꯤꯑꯣꯏꯁꯤꯡ ꯑꯗꯨ ꯃꯐꯝ ꯈꯪꯗꯅ ꯃꯥꯡꯈ꯭ꯔꯦ ꯍꯥꯏꯕꯒꯤ ꯄꯥꯎ ꯂꯩꯕꯥꯛ ꯃꯤꯌꯥꯝꯅ ꯇꯥꯕ ꯍꯧꯔꯛꯂꯝꯃꯤ꯫ ꯑꯗꯨꯝ ꯑꯣꯏꯅꯃꯛ, ꯀꯣꯅꯨꯡꯗ ꯃꯍꯥꯔꯥꯅꯤ ꯑꯃꯗꯤ ꯑꯉꯝ ꯑꯊꯧꯁꯤꯡꯒꯤ ꯐꯤ ꯇꯨꯅꯅꯕ ꯃꯤꯗꯤ ꯋꯥꯠꯄ ꯌꯥꯗꯕꯅ, ꯍꯩꯊꯣꯏ ꯁꯤꯡꯊꯣꯏꯔꯕ ꯃꯤ ꯑꯃꯃꯨꯛ ꯀꯣꯅꯨꯡꯗ ꯀꯧꯈꯠꯂꯝꯃꯤ꯫ ꯑꯗꯨꯕꯨ ꯃꯊꯪꯒꯤ ꯆꯍꯤ ꯑꯣꯜꯂꯛꯄꯗ ꯃꯤꯑꯣꯏ ꯑꯗꯨ ꯍꯦꯛꯇꯃꯛ ꯃꯐꯝ ꯈꯪꯗꯅ ꯃꯥꯡꯈꯤ꯫ ꯑꯣꯏꯔꯛꯂꯤꯕ ꯃꯇꯧ ꯑꯁꯤꯗ ꯂꯩꯕꯥꯛ ꯑꯗꯨꯒꯤ ꯃꯈꯨꯠ ꯃꯁꯥ ꯍꯩꯕ ꯃꯤꯑꯣꯏꯁꯤꯡꯗꯤ ꯃꯈꯣꯏꯕꯨ ꯀꯣꯅꯨꯡꯗ ꯀꯧꯈꯠꯂꯛꯀꯅꯤ ꯍꯥꯏꯗꯨꯅ ꯃꯊꯃꯣꯏꯗ ꯑꯀꯤꯕ ꯐꯥꯎꯅꯔꯝꯃꯤ꯫ ꯂꯩꯕꯥꯛ ꯑꯗꯨꯒꯤ ꯃꯤꯄꯨꯝ ꯈꯨꯗꯤꯡꯃꯛꯅ ꯁꯅꯥ ꯀꯣꯅꯨꯡ ꯑꯁꯤꯗ ꯀꯔꯤꯒꯨꯝꯕ ꯍꯥꯏꯗꯣꯛꯇꯕ ꯊꯧꯗꯣꯛ ꯈꯔꯗꯤ ꯂꯩꯔꯦ ꯍꯥꯏꯕꯁꯤ ꯈꯪꯂꯝꯃꯤ꯫ ꯑꯗꯨꯕꯨ ꯂꯩꯕꯥꯛ ꯃꯤꯌꯥꯝ ꯑꯗꯨꯅ ꯁꯥꯊꯤꯔꯕ ꯃꯤꯅꯨꯡꯁꯤ ꯂꯩꯇ꯭ꯔꯕꯤ ꯃꯍꯥꯔꯥꯅꯤ ꯑꯗꯨꯒꯤ ꯃꯐꯝꯗ ꯀꯅꯥ ꯑꯃꯠꯇꯅ ꯋꯥ ꯉꯥꯡꯕ ꯉꯝꯗꯕꯅ ꯃꯈꯣꯏꯁꯨ ꯈꯪꯅ ꯈꯪꯅ ꯑꯗꯨꯃꯛ ꯈꯪꯁꯤꯟꯅꯗꯕ ꯁꯥꯗꯨꯅ ꯇꯨꯃꯤꯟ ꯂꯩꯔꯝꯃꯤ꯫ ꯅꯣꯡꯃꯒꯤ ꯅꯨꯃꯤꯠꯅꯤ, ꯂꯥꯡꯂꯦꯟ ꯃꯤꯒꯤ ꯐꯤ ꯇꯨꯗꯨꯅ ꯂꯩꯔꯝꯃꯤ꯫ ꯃꯇꯝ ꯑꯁꯤꯗ ꯃꯃꯥ ꯍꯅꯨꯕꯤ ꯑꯗꯨ ꯂꯣꯛ ꯌꯥꯝꯅ ꯀꯟꯅ ꯀꯟꯅ ꯈꯨꯕ ꯍꯧꯔꯛꯂꯝꯃꯤ꯫ ꯃꯁꯤꯗꯒꯤ ꯃꯍꯥꯛ ꯇꯧꯔꯝꯕ ꯃꯊꯧ ꯂꯦꯞꯇꯨꯅ ꯏꯁꯤꯡ ꯑꯁꯥꯕ ꯈꯔꯗ ꯍꯤꯗꯥꯛ ꯈꯔ ꯍꯥꯞꯇꯨꯅ ꯃꯃꯥꯗ ꯄꯤꯔꯝꯃꯤ꯫ ꯑꯗꯨꯒ ꯍꯥꯏꯔꯛꯈꯤ, "ꯏꯃꯥ, ꯍꯤꯗꯥꯛꯁꯦ ꯑꯃꯨꯛꯇ ꯊꯛꯆꯤꯜꯂꯨ꯫" "ꯍꯥ, ꯏꯕꯦꯝꯃ, ꯍꯤꯗꯥꯛ ꯑꯗꯨꯁꯨ ꯂꯣꯏꯒꯗꯧꯔꯝꯂꯅꯤ꯫ ꯏꯃꯥ, ꯍꯤꯗꯥꯛꯁꯦ ꯊꯛꯄ ꯇꯣꯛꯂꯒꯦꯗ꯫" "ꯑꯦ, ꯏꯃꯥ, ꯀꯔꯤꯒꯤꯅꯣ? ꯍꯤꯗꯥꯛꯁꯤ ꯁꯤꯖꯤꯟꯅꯕꯗꯒꯤ ꯏꯃꯥꯒꯤ ꯍꯛꯆꯥꯡꯁꯨ ꯈꯔ ꯈꯔ ꯐꯒꯠꯂꯛꯂꯤꯕꯁꯤꯗꯤ꯫ ꯁꯦ, ꯑꯃꯨꯛꯇ ꯊꯛꯆꯤꯜꯂꯣ꯫" ꯍꯥꯏꯔꯤꯕ ꯇꯥꯟꯖꯥ ꯑꯁꯤꯗ ꯃꯈꯣꯏꯒꯤ ꯌꯨꯝꯒꯤ ꯊꯣꯡ ꯑꯗꯨꯗ ꯀꯅꯥꯒꯨꯝꯕ ꯑꯃꯅ ꯌꯥꯝꯅ ꯀꯟꯅ ꯀꯟꯅ ꯊꯤꯜꯂꯛꯂꯝꯃꯤ꯫ ꯂꯥꯡꯂꯦꯟ ꯍꯥꯡꯗꯣꯛꯇꯨꯅ ꯌꯦꯡꯂꯨꯕ ꯃꯇꯝꯗ ꯁꯅꯥ ꯀꯣꯅꯨꯡꯗꯒꯤ ꯂꯥꯟꯃꯤ ꯑꯃꯈꯛ ꯑꯣꯏꯔꯝꯃꯤ꯫ ꯃꯍꯥꯛꯅ ꯍꯥꯏꯔꯝꯃꯤ, "ꯃꯁꯤꯕꯨ ꯂꯥꯡꯂꯦꯟꯒꯤ ꯌꯨꯝ ꯑꯣꯏꯕꯤꯔꯕ꯭ꯔꯥ?" "ꯍꯣꯏ, ꯑꯉꯝꯕ, ꯂꯥꯡꯂꯦꯟ ꯍꯥꯏꯔꯤꯕꯗꯣ ꯑꯩ ꯏꯁꯥꯅꯤ꯫ ꯀꯔꯤ ꯇꯥꯛꯄꯤꯒꯗꯕꯅꯣ?" "ꯃꯍꯥꯔꯥꯅꯤ ꯏꯕꯦꯝꯃꯒꯤ ꯌꯥꯊꯪꯅꯤ꯫ ꯁꯅꯥ ꯀꯣꯅꯨꯡꯗ ꯐꯤꯔꯣꯜ ꯇꯨꯅꯅꯕ ꯃꯤ ꯋꯥꯠꯂꯦ꯫ ꯑꯗꯨꯅ ꯍꯩꯊꯣꯏ ꯁꯤꯡꯊꯣꯏꯕ ꯐꯤ ꯇꯨꯕ ꯃꯤ ꯑꯃ ꯊꯤꯔꯛꯄꯗ ꯅꯍꯥꯛꯄꯨ ꯑꯣꯏꯅ ꯈꯜꯂꯦ꯫ ꯍꯌꯦꯡꯗꯒꯤ ꯅꯍꯥꯛ ꯀꯣꯅꯨꯡ ꯀꯥꯔꯛꯅꯅꯕ ꯌꯥꯊꯪ ꯄꯤꯔꯛꯂꯤ꯫ ꯋꯥꯐꯝ ꯑꯃꯅ, ꯅꯪꯒꯤ ꯈꯨꯠꯁꯨꯃꯜ ꯑꯣꯏꯅ ꯂꯨꯄꯥꯒꯤ ꯁꯦꯜꯌꯦꯛ 10 10 ꯆꯌꯣꯜ ꯈꯨꯗꯤꯡꯒꯤ ꯄꯤꯒꯅꯤ ꯍꯥꯏꯔꯛꯏ꯫ ꯑꯗꯨꯒ ꯑꯇꯣꯞꯄ ꯋꯥꯐꯝ ꯑꯃꯅ, ꯅꯍꯥꯟꯋꯥꯏ ꯅꯍꯥꯛꯀꯤ ꯄꯥꯕꯨꯡꯅ ꯃꯍꯥꯔꯥꯅꯤꯒꯤ ꯃꯐꯝꯗꯒꯤ ꯁꯦꯜ ꯄꯨꯈꯤ ꯍꯥꯏꯅ ꯍꯥꯏꯕꯤꯔꯛꯏ꯫ ꯁꯦꯟꯗꯣꯜ ꯑꯗꯨꯁꯨ ꯅꯍꯥꯛꯅ ꯀꯣꯅꯨꯡꯗ ꯊꯕꯛ ꯁꯨꯗꯨꯅ ꯅꯪꯒꯤ ꯈꯨꯠꯁꯨꯃꯟꯗꯨꯗꯒꯤ ꯀꯛꯍꯧꯒꯅꯤ ꯍꯥꯏꯗꯅ ꯍꯥꯏꯕꯤꯔꯛꯏ꯫ ꯅꯍꯥꯛ ꯀꯣꯅꯨꯡꯗ ꯂꯥꯛꯇꯕꯁꯨ ꯌꯥꯔꯣꯏ꯫ ꯑꯍꯛꯄ ꯆꯩꯔꯥꯛ ꯄꯤꯒꯅꯤ ꯍꯥꯏꯔꯛꯂꯤ꯫ ꯍꯌꯦꯡ ꯉꯟꯅ ꯂꯥꯛꯅꯅꯕ ꯍꯣꯠꯅꯕꯤꯔꯣ꯫" ꯑꯁꯨꯝꯅ ꯍꯥꯏꯔꯝꯂꯒ ꯂꯥꯟꯃꯤ ꯑꯗꯨ ꯆꯠꯈ꯭ꯔꯦ꯫ ꯉꯁꯥꯏꯗꯒꯤ ꯂꯥꯟꯃꯤ ꯑꯗꯨꯅ ꯍꯥꯏꯔꯝꯂꯤꯕ ꯋꯥꯐꯝ ꯄꯨꯝꯅꯃꯛ ꯃꯃꯥ ꯍꯅꯨꯕꯤ ꯑꯗꯨꯁꯨ ꯇꯥꯍꯧꯔꯝꯃꯤ꯫ ꯃꯃꯥꯅ ꯂꯥꯡꯂꯦꯟꯗ ꯌꯥꯝꯅ ꯃꯤꯄꯥꯏꯕ ꯑꯃꯗꯤ ꯅꯨꯡꯁꯥ ꯊꯤꯕ ꯑꯃꯒ ꯂꯣꯏꯅꯅ ꯍꯥꯏꯔꯝꯃꯤ, "ꯏꯃꯥꯒꯤ ꯂꯥꯡꯂꯦꯟ, ꯅꯍꯥꯛ ꯀꯣꯅꯨꯡꯗ ꯆꯠꯄ ꯌꯥꯗꯦ꯫ ꯏꯃꯥꯒꯤ ꯏꯕꯦꯝꯃ, ꯍꯟꯗꯛ ꯃꯔꯛ ꯐꯤ ꯇꯨꯕ, ꯐꯤꯔꯣꯜ ꯁꯦꯝꯕ ꯃꯤꯑꯣꯏꯁꯤꯡ ꯁꯅꯥ ꯀꯣꯅꯨꯡꯗꯒꯤ ꯃꯐꯝ ꯈꯪꯗꯅ ꯃꯥꯡꯈꯤꯕ ꯀꯣꯡꯒꯥꯏꯅꯤ꯫ ꯅꯍꯥꯛ ꯃꯍꯥꯔꯥꯅꯤꯅ ꯄꯤꯅꯤꯡꯕ ꯆꯩꯔꯥꯛ ꯄꯨꯝꯅꯃꯛ ꯄꯤꯁꯅꯨ꯫ ꯏꯃꯥꯅ ꯆꯩꯔꯥꯛꯇꯣ ꯂꯣꯏꯅꯃꯛ ꯌꯥꯒꯅꯤ꯫ ꯑꯗꯨꯕꯨ ꯅꯍꯥꯛ ꯀꯣꯅꯨꯡꯗ ꯆꯠꯄꯗꯤ ꯁꯨꯛꯌꯥ ꯌꯥꯔꯣꯏ꯫" "ꯏꯃꯥ, ꯀꯔꯤꯁꯨ ꯊꯣꯏꯅ ꯈꯟꯕꯤꯒꯅꯨ꯫ ꯃꯍꯥꯔꯥꯅꯤꯅ ꯄꯤꯔꯛꯂꯤꯕ ꯌꯥꯊꯪꯁꯦ ꯉꯥꯛꯇꯕ ꯌꯥꯔꯣꯏꯌꯦ꯫ ꯃꯍꯥꯛꯇꯤ ꯑꯉꯝꯕꯅꯤ꯫ ꯏꯄꯥ ꯏꯕꯨꯡꯉꯣꯅ ꯍꯤꯡꯂꯤꯉꯩ ꯀꯣꯅꯨꯡꯗꯒꯤ ꯄꯨꯔꯝꯕ ꯁꯦꯜꯗꯣ ꯁꯤꯡꯗꯣꯛꯍꯧꯅꯅꯕ ꯌꯥꯝꯅ ꯇꯥꯡꯅ ꯐꯪꯕ ꯇꯥꯟꯖꯥ ꯑꯃꯅꯤ꯫ ꯇꯥꯟꯖꯥ ꯑꯁꯦ ꯑꯩꯈꯣꯏꯅ ꯃꯥꯡꯍꯟꯕ ꯌꯥꯗ꯭ꯔꯦ꯫ ꯀꯔꯤꯒꯨꯝꯕ ꯍꯟꯗꯛꯀꯤ ꯃꯇꯥꯡ ꯑꯁꯤꯗ ꯁꯦꯜꯗꯣ ꯁꯤꯡꯍꯧꯗ꯭ꯔꯕꯗꯤ, ꯃꯍꯥꯔꯥꯅꯤꯅ ꯑꯩꯈꯣꯏꯗ ꯀꯔꯤ ꯇꯧꯔꯛꯀꯅꯤ ꯍꯥꯏꯕ ꯍꯥꯏꯕ ꯉꯝꯗꯦ꯫ ꯏꯃꯥ, ꯑꯩ ꯀꯣꯅꯨꯡꯗ ꯆꯠꯀꯦ꯫ ꯌꯥꯝꯅ ꯆꯦꯛꯁꯤꯟꯅ ꯂꯩꯒꯦ꯫ ꯑꯩ ꯀꯔꯤꯁꯨ ꯇꯧꯔꯣꯏꯌꯦ꯫" ꯑꯁꯨꯝ ꯇꯧꯅ ꯃꯊꯪꯒꯤ ꯅꯨꯃꯤꯠꯇ ꯁꯅꯥ ꯀꯣꯅꯨꯡꯗ ꯂꯥꯡꯂꯦꯟ ꯂꯥꯛꯂꯝꯃꯤ꯫ ꯀꯣꯅꯨꯡ ꯌꯧꯔꯕꯗ ꯃꯐꯝ ꯑꯗꯨꯗ ꯂꯩꯔꯝꯕ ꯑꯉꯝ ꯑꯊꯧ ꯑꯃꯗꯤ ꯃꯍꯥꯔꯥꯅꯤꯅ ꯃꯍꯥꯛꯄꯨ ꯇꯔꯥꯝꯅ ꯑꯣꯛꯄꯤꯕꯒꯤ ꯃꯍꯨꯠ ꯊꯋꯥ ꯏꯁꯥ ꯁꯥꯗꯕꯒꯨꯝ, ꯃꯍꯥꯛ ꯂꯥꯛꯂꯤ ꯍꯥꯏꯕ ꯐꯥꯎꯕ ꯎꯗꯕꯒꯨꯝ ꯇꯧꯔꯝꯃꯤ꯫ ꯃꯈꯣꯏꯒꯤ ꯃꯇꯧ ꯑꯁꯤꯗ ꯅꯧꯅ ꯀꯣꯅꯨꯡꯗ ꯂꯥꯛꯂꯤꯕꯤ ꯂꯥꯡꯂꯦꯟꯗꯤ ꯄꯨꯡꯉꯛ ꯉꯛꯂꯝꯃꯤ꯫ ꯃꯇꯝ ꯑꯁꯤꯗ ꯃꯍꯥꯔꯥꯅꯤꯒꯤ ꯃꯅꯥꯏ ꯅꯨꯄꯤ ꯑꯃꯅ ꯍꯥꯏꯔꯛꯈꯤ, "ꯂꯥꯡꯂꯦꯟ, ꯅꯍꯥꯛ ꯌꯧꯔꯛꯂꯕ꯭ꯔꯥ? ꯂꯥꯛꯑꯣ, ꯂꯥꯛꯑꯣ, ꯅꯪꯒꯤ ꯂꯩꯐꯝ ꯀꯥꯗꯣ ꯑꯩ ꯇꯥꯛꯄꯤꯔꯒꯦ꯫" ꯑꯁꯤ ꯍꯥꯏꯗꯨꯅ ꯂꯥꯡꯂꯦꯟꯕꯨ ꯀꯣꯅꯨꯡꯒꯤ ꯈ꯭ꯋꯥꯏꯗꯒꯤ ꯃꯇꯣꯟ ꯏꯊꯪ ꯊꯪꯕ ꯀꯥ ꯑꯗꯨꯗ ꯄꯨꯗꯨꯅ ꯂꯥꯛꯂꯦ꯫ ꯀꯥ ꯑꯗꯨꯒꯤ ꯃꯅꯨꯡꯗ ꯐꯤꯔꯣꯜ ꯇꯨꯅꯅꯕ ꯄꯣꯠ-ꯆꯩ ꯀꯌꯥꯃꯔꯨꯝ ꯂꯩꯔꯝꯃꯤ꯫ ꯃꯗꯨꯒ ꯂꯣꯏꯅꯅ ꯃꯍꯥꯛꯀꯤ ꯃꯃꯥꯡꯗ ꯍꯥꯟꯅ ꯐꯤꯔꯣꯜ ꯇꯨꯔꯝꯕ ꯃꯤꯑꯣꯏꯁꯤꯡꯅ ꯇꯨꯔꯝꯕ ꯐꯖ ꯐꯖꯔꯕ ꯃꯍꯥꯔꯥꯅꯤꯒꯤ ꯐꯤꯖꯣꯜ ꯃꯌꯥꯝ ꯑꯃꯁꯨ ꯅꯤꯡꯊꯤꯅ ꯌꯥꯟ ꯌꯥꯟꯗꯨꯅ ꯂꯩꯔꯝꯃꯤ꯫ "ꯂꯥꯡꯂꯦꯟ, ꯉꯁꯤꯗꯒꯤ ꯅꯍꯥꯛ ꯃꯐꯝ ꯑꯁꯤꯗ ꯂꯩꯔꯒꯗꯕꯅꯤ꯫ ꯑꯗꯨꯒ ꯑꯍꯥꯟꯕꯒꯤ ꯑꯣꯏꯅ ꯅꯍꯥꯛꯅ ꯃꯍꯥꯔꯥꯅꯤꯒꯤ ꯊꯃꯣꯏꯅ ꯄꯦꯟꯅꯅꯕ ꯃꯍꯥꯛꯅ ꯄꯥꯝꯖꯒꯗꯕ ꯌꯥꯝꯅ ꯐꯖꯔꯕ ꯐꯤꯖꯣꯜ ꯑꯃ ꯇꯨꯒꯗꯕꯅꯤ꯫ ꯑꯗꯨꯒ ꯐꯤꯖꯣꯜꯗꯣ ꯅꯨꯃꯤꯠ 15ꯅꯤꯒꯤ ꯃꯅꯨꯡꯗ ꯇꯨꯕ ꯂꯣꯏꯒꯗꯕꯅꯤ꯫ ꯁꯅꯥꯒꯤ ꯂꯪ ꯄꯥꯝꯕ꯭ꯔꯥ, ꯂꯨꯄꯥꯒꯤ ꯄꯥꯝꯕ꯭ꯔꯥ, ꯑꯄꯥꯝꯕ ꯍꯥꯏꯌꯨ꯫ ꯅꯪꯅ ꯃꯍꯥꯔꯥꯅꯤꯒꯤ ꯐꯤꯖꯣꯜꯗꯣ ꯇꯨꯕꯗ ꯁꯤꯖꯤꯟꯅꯒꯗꯕ ꯂꯪ ꯃꯈꯜꯗꯨ ꯑꯊꯨꯕ ꯃꯇꯝꯗ ꯈꯪꯍꯜꯂꯛꯑꯣꯀꯣ꯫ ꯐꯔꯦ, ꯐꯔꯦ, ꯉꯁꯤꯒꯤ ꯑꯣꯏꯅꯗꯤ ꯅꯍꯥꯛ ꯄꯣꯊꯥꯖꯔꯣ꯫" ꯃꯊꯪꯒꯤ ꯅꯨꯃꯤꯠꯅꯤ꯫ ꯂꯥꯡꯂꯦꯟꯅ ꯃꯍꯥꯔꯥꯅꯤꯒꯤ ꯃꯅꯥꯛꯇꯒꯤ ꯃꯥꯅ ꯇꯨꯅꯅꯕ ꯐꯤ ꯑꯃꯗꯤ ꯂꯪ ꯃꯈꯜ ꯃꯈꯜ ꯃꯌꯥꯝ ꯑꯃ ꯂꯧꯔꯨꯔꯒ ꯊꯣꯔꯛꯂꯝꯃꯤ꯫ ꯃꯍꯥꯛꯅ ꯄꯣꯠ ꯆꯩ ꯃꯌꯥꯝ ꯑꯃ ꯄꯨꯗꯨꯅ ꯂꯥꯛꯄꯗ ꯎꯍꯧꯗꯕꯗꯒꯤ ꯃꯆꯥ ꯏꯕꯨꯡꯉꯣ ꯄꯥꯏꯈꯣꯝꯕꯗ ꯊꯦꯡꯖꯤꯜꯂꯝꯃꯤ꯫ ꯑꯗꯨꯝꯅ ꯇꯧꯕ ꯑꯗꯨꯗ ꯂꯥꯡꯂꯦꯟꯅ ꯄꯨꯔꯛꯈꯤꯕ ꯄꯣꯠ ꯆꯩꯁꯤꯡ ꯑꯗꯨ ꯍꯩꯗꯣꯛꯇꯨꯅ ꯂꯩꯃꯥꯏꯗ ꯇꯥꯔꯝꯃꯤ꯫ ꯂꯥꯡꯂꯦꯟ ꯏꯄꯥ ꯄꯥꯈꯠꯅ ꯈꯨꯔꯨꯝꯗꯨꯅ ꯍꯥꯏꯖꯩ, "ꯃꯆꯥ ꯏꯕꯨꯡꯉꯣ, ꯑꯩꯕꯨ ꯑꯃꯨꯛꯇ ꯉꯥꯛꯄꯤꯌꯨ꯫ ꯅꯅꯥꯏ ꯑꯩꯍꯥꯛ ꯄꯣꯠ ꯆꯩ ꯃꯌꯥꯝ ꯑꯁꯤ ꯄꯨꯗꯨꯅ ꯂꯥꯛꯄꯗ ꯃꯆꯥ ꯏꯕꯨꯡꯉꯣꯅ ꯂꯥꯛꯄ ꯎꯖꯍꯧꯗ꯭ꯔꯦ꯫ ꯑꯩ ꯇꯁꯦꯡꯅ ꯁꯣꯏꯈ꯭ꯔꯦ, ꯑꯃꯨꯛꯇꯪ ꯉꯥꯛꯄꯤꯌꯨ꯫" ꯃꯆꯥ ꯏꯕꯨꯡꯉꯣ ꯄꯥꯏꯈꯣꯝꯕ ꯅꯣꯛꯐꯦꯠ ꯇꯧꯏ, ꯍꯥꯏꯔꯛꯂꯝꯃꯤ, "ꯁꯣꯏꯔꯤꯕꯗꯤ ꯅꯪ ꯅꯠꯇꯦ, ꯑꯩꯅꯤ꯫ ꯑꯩꯁꯨ ꯁꯣꯝꯗ ꯃꯤ ꯌꯦꯡꯗꯨꯅ ꯂꯥꯛꯄꯗ ꯅꯪꯅ ꯋꯥꯅ ꯄꯣꯠ ꯆꯩ ꯃꯌꯥꯝ ꯄꯨꯔꯒ ꯊꯣꯔꯛꯄꯗꯣ ꯎꯍꯧꯗꯕꯅꯤ꯫" ꯑꯁꯤ ꯍꯥꯏꯗꯨꯅ ꯂꯥꯡꯂꯦꯟꯒꯤ ꯄꯣꯠ ꯆꯩ ꯃꯌꯥꯝꯗꯨ ꯈꯨꯟꯒꯠꯄ ꯍꯧꯏ꯫ ꯃꯗꯨ ꯎꯕꯗ ꯂꯥꯡꯂꯦꯟ ꯆꯪꯁꯤꯟꯗꯨꯅ ꯄꯣꯠ ꯆꯩ ꯃꯌꯥꯝ ꯑꯗꯨ ꯈꯨꯟꯒꯠ ꯈꯨꯟꯒꯠꯇꯨꯅ ꯍꯥꯏꯔꯛꯂꯝꯃꯤ, "ꯃꯆꯥ ꯏꯕꯨꯡꯉꯣ, ꯌꯥꯅꯤ, ꯅꯅꯥꯏ ꯑꯗꯨꯝ ꯇꯧꯖꯒꯦ꯫" ꯄꯥꯏꯈꯣꯝꯕ ꯅꯣꯛꯇꯨꯅ ꯍꯥꯏꯔꯛꯈꯤ, "ꯑꯩꯅ ꯁꯣꯏꯕꯅꯤ, ꯑꯩ ꯈꯨꯟꯕꯤꯒꯦ꯫ ꯑꯗꯣ ꯅꯪꯕꯨ ꯐꯤꯔꯣꯜ ꯇꯨꯕ ꯑꯅꯧꯕ ꯅꯨꯄꯤ ꯑꯃ ꯂꯥꯛꯏ ꯍꯥꯏꯕꯗꯨꯔꯥ?" ꯂꯥꯡꯂꯦꯟꯁꯨ ꯍꯣꯏ ꯍꯥꯏꯅ ꯈꯨꯝꯃꯤ꯫ ꯍꯥꯏꯔꯤꯕ ꯅꯨꯃꯤꯠ ꯑꯗꯨꯗꯒꯤ ꯂꯥꯡꯂꯦꯟ ꯑꯃꯗꯤ ꯄꯥꯏꯈꯣꯝꯕ ꯁꯛꯈꯪꯅꯈꯤꯗꯨꯅ ꯌꯥꯝꯅ ꯂꯨꯅ ꯆꯥꯟꯅ ꯇꯤꯟꯅꯕ ꯃꯔꯨꯞ ꯑꯃꯒꯨꯝ ꯅꯨꯡꯇꯤꯒꯤ ꯂꯣꯏꯅꯕ ꯍꯧꯔꯛꯂꯝꯃꯤ꯫ ꯃꯆꯥ ꯏꯕꯨꯡꯉꯣꯅꯗꯤ ꯂꯥꯡꯂꯦꯟꯕꯨ ꯑꯍꯥꯟꯕ ꯍꯦꯛ ꯎꯕꯃꯛꯇꯗ ꯌꯥꯝꯅ ꯅꯨꯡꯁꯤꯕ, ꯄꯥꯝꯖꯕ ꯐꯥꯎꯔꯝꯃꯤ꯫ ꯑꯗꯨꯝ ꯑꯣꯏꯅꯃꯛ, ꯃꯍꯥꯛꯀꯤ ꯑꯄꯥꯝꯕ, ꯃꯥꯒꯤ ꯅꯨꯡꯁꯤꯕ ꯑꯗꯨꯗꯤ ꯐꯣꯡꯗꯣꯛꯄ ꯉꯝꯗꯦ꯫ ꯅꯣꯡꯃ ꯅꯤꯅꯤꯒꯤ ꯃꯇꯨꯡꯗ ꯅꯣꯡꯃ ꯑꯍꯤꯡꯒꯤ ꯃꯇꯝ ꯊꯦꯡꯖꯤꯜꯂꯛꯂꯕ ꯐꯥꯎꯕ ꯂꯥꯡꯂꯦꯟ ꯃꯍꯥꯔꯥꯅꯤꯒꯤ ꯐꯤ ꯇꯨꯗꯨꯅ ꯂꯩꯔꯝꯃꯤ꯫ ꯅꯨꯃꯤꯠ ꯑꯗꯨ ꯊꯥꯕꯜꯒꯤ ꯃꯉꯥꯜꯁꯨ ꯌꯥꯝꯅ ꯐꯔꯝꯃꯤ꯫ ꯇꯥꯟꯖꯥ ꯑꯗꯨꯗ ꯏꯈꯪ ꯈꯪꯍꯧꯗꯅ ꯃꯥꯒꯤ ꯇꯨꯡꯂꯣꯝꯗ ꯀꯅꯥꯒꯨꯝꯕꯤ ꯅꯨꯄꯤ ꯑꯃꯅ ꯍꯤꯛ ꯍꯤꯛ ꯂꯥꯎꯅ ꯀꯞꯄꯒꯤ ꯈꯣꯟꯖꯦꯜ ꯑꯃ ꯇꯥꯔꯛꯂꯝꯃꯤ꯫ ꯃꯍꯥꯛꯅ ꯇꯨꯡ ꯑꯣꯟꯊꯣꯛꯂꯒ ꯌꯦꯡꯂꯨꯕ ꯃꯇꯝꯗꯗꯤ ꯊꯥꯕꯜꯒꯤ ꯃꯉꯥꯜ ꯑꯗꯨꯗ ꯃꯌꯦꯛ ꯁꯦꯡꯅ ꯃꯥꯒꯤ ꯃꯃꯥꯡꯗ ꯀꯣꯅꯨꯡ ꯑꯁꯤꯃꯛꯇꯗꯒꯤ ꯃꯐꯝ ꯈꯪꯗꯅ ꯃꯥꯡꯈ꯭ꯔꯕꯤ ꯐꯤꯔꯣꯜ ꯇꯨꯕꯒꯤ ꯊꯕꯛ ꯇꯧꯔꯝꯕꯤ ꯂꯥꯏꯖ ꯍꯥꯏꯕꯤ ꯅꯨꯄꯤꯗꯨ ꯑꯣꯏꯔꯝꯂꯦ꯫ ꯃꯍꯥꯛꯅ ꯌꯥꯝꯅ ꯉꯛꯅ ꯅꯨꯄꯤ ꯑꯗꯨꯗ ꯃꯍꯥꯛꯇꯤ ꯃꯐꯝ ꯈꯪꯗꯅ ꯃꯥꯡꯈ꯭ꯔꯦ ꯍꯥꯏꯔꯒ ꯀꯝꯗꯧꯅ ꯀꯣꯅꯨꯡ ꯑꯁꯤꯗ ꯂꯩꯔꯝꯂꯤꯕꯅꯣ? ꯑꯗꯨꯒ ꯃꯍꯥꯛꯅ ꯀꯞꯂꯤꯕꯒꯤ ꯃꯔꯝꯅ ꯀꯔꯤꯒꯤꯅꯣ ꯍꯥꯏꯅ ꯍꯪꯂꯝꯃꯤ꯫ ꯑꯗꯨꯕꯨ ꯂꯥꯏꯖꯗꯤ ꯋꯥ ꯑꯃꯠꯇ ꯉꯥꯡꯗꯦ, ꯑꯗꯨꯃꯛ ꯀꯞꯇꯨꯅ ꯂꯩ꯫ ꯃꯉꯣꯟꯗ ꯃꯈꯨꯠꯅ ꯏꯪꯒꯤꯠ ꯇꯧꯗꯨꯅ ꯀꯔꯤꯒꯨꯝꯕ ꯈꯔ ꯍꯥꯏꯅꯅꯕ ꯍꯣꯠꯅꯔꯝꯃꯤ꯫ ꯃꯍꯥꯛꯀꯤ ꯃꯈꯨꯠꯅ ꯊꯤꯜꯂꯤꯕ ꯃꯐꯝ ꯑꯗꯨꯗ ꯌꯦꯡꯂꯨꯕ ꯃꯇꯝꯗꯗꯤ, ꯂꯥꯏꯖꯅ ꯀꯣꯅꯨꯡ ꯑꯁꯤꯗ ꯂꯩꯔꯤꯉꯩ ꯃꯇꯝꯗ ꯑꯔꯣꯏꯕ ꯑꯣꯏꯅ ꯇꯨꯈꯤꯕ ꯃꯍꯥꯔꯥꯅꯤꯒꯤ ꯐꯖꯔꯕ ꯐꯤꯖꯣꯜ ꯑꯗꯨꯗ ꯑꯣꯏꯔꯝꯃꯤ꯫ ꯀꯥ ꯑꯗꯨꯒꯤ ꯊꯣꯡꯅꯥꯎꯗꯒꯤ ꯆꯪꯂꯛꯄ ꯊꯥꯕꯜꯒꯤ ꯃꯉꯥꯜꯅ ꯐꯤꯖꯣꯜ ꯑꯗꯨꯗ ꯌꯩꯔꯝꯃꯤ꯫ ꯂꯥꯏꯖ ꯋꯥꯗꯤ ꯉꯥꯡꯗꯅ ꯐꯤꯖꯣꯜꯗꯨ ꯃꯍꯥꯛꯀꯤꯅꯤ ꯍꯥꯏꯅ ꯏꯪꯒꯤꯠ ꯇꯧꯗꯨꯅ ꯂꯥꯡꯂꯦꯟꯗ ꯍꯥꯏꯔꯝꯃꯤ꯫ ꯋꯥꯐꯝ ꯑꯁꯤ ꯈꯪꯂꯛꯄ ꯃꯇꯝꯗ ꯂꯥꯡꯂꯦꯟ ꯃꯁꯥꯗꯨ ꯑꯀꯤꯕ ꯑꯃꯗꯤ ꯑꯉꯛꯄꯅ ꯄꯤꯛ ꯊꯟꯈ꯭ꯔꯦ꯫ ꯃꯇꯝ ꯑꯁꯤꯃꯛꯇꯗ ꯃꯥꯒꯤ ꯀꯥ ꯑꯗꯨꯒꯤ ꯊꯣꯡꯗꯨ ꯀꯅꯥꯒꯨꯝꯕ ꯑꯃꯅ ꯍꯥꯡꯗꯣꯔꯛꯂꯝꯃꯤ꯫ ꯃꯍꯥꯔꯥꯅꯤꯒꯤ ꯃꯅꯥꯏꯅꯨꯄꯤ ꯑꯗꯨ ꯃꯈꯨꯠꯇ ꯐꯤ ꯈꯔ ꯄꯥꯏꯗꯨꯅ ꯆꯪꯂꯛꯂꯝꯃꯤ꯫ ꯑꯗꯨꯒ ꯂꯥꯡꯂꯦꯟꯗ ꯄꯤꯗꯨꯅ ꯍꯥꯏꯔꯝꯃꯤ, "ꯁꯦ, ꯐꯤꯁꯤꯡꯁꯦ ꯂꯧꯁꯤꯜꯂꯨ꯫ ꯃꯁꯤꯒꯤ ꯐꯤ ꯑꯁꯤꯅ ꯃꯖꯥ ꯏꯕꯨꯡꯉꯣꯒꯤ ꯂꯨꯍꯣꯡꯕꯗ ꯁꯦꯠꯅꯅꯕ ꯐꯖꯔꯕ ꯐꯤꯖꯣꯜ ꯑꯃ ꯇꯨꯔꯛꯎ꯫ ꯃꯍꯥꯔꯥꯅꯤꯒꯤ ꯐꯤꯖꯣꯜꯗꯨ ꯊꯝꯈ꯭ꯔꯣ꯫ ꯃꯖꯥ ꯏꯕꯨꯡꯉꯣꯒꯤ ꯂꯨꯍꯣꯡꯕꯗꯤ ꯆꯌꯣꯜ ꯑꯃꯈꯛꯇꯃꯛ ꯉꯥꯏꯁꯤꯜꯂꯛꯂꯦ꯫ ꯑꯗꯨꯅ ꯃꯍꯥꯔꯥꯅꯤꯒꯤ ꯑꯄꯥꯝꯕꯒꯤ ꯃꯇꯨꯡ ꯏꯟꯅ ꯃꯖꯥ ꯏꯕꯨꯡꯉꯣꯒꯤ ꯐꯤꯖꯣꯜꯁꯦ ꯍꯥꯟꯅ ꯇꯨꯔꯛꯅꯅꯕ ꯌꯥꯊꯪ ꯄꯤꯔꯛꯏ꯫" ꯑꯁꯤ ꯍꯥꯏꯔꯝꯂꯒ ꯊꯣꯛꯈ꯭ꯔꯦ꯫ ꯂꯥꯡꯂꯦꯟ ꯌꯥꯝꯅ ꯉꯛꯅ ꯃꯖꯥ ꯏꯕꯨꯡꯉꯣ ꯑꯁꯤ ꯂꯨꯍꯣꯡꯒꯗꯧꯔꯕ ꯑꯣꯏꯔꯦ, ꯑꯗꯨꯒ ꯀꯔꯤꯒꯤꯅꯣ ꯃꯍꯥꯛꯅ ꯑꯩꯉꯣꯟꯗ ꯅꯨꯡꯁꯤꯕꯒꯤ ꯏꯪꯒꯤꯠ ꯎꯠꯂꯤꯕꯗꯤ ꯍꯥꯏꯗꯨꯅ ꯋꯥꯍꯪ ꯀꯌꯥ ꯑꯃ ꯃꯊꯟꯇ ꯍꯪꯖꯩ꯫ ꯑꯗꯨꯒ ꯍꯧꯖꯤꯛ ꯂꯥꯏꯖꯒꯤ ꯁꯛꯇꯝ ꯑꯗꯨꯅ ꯀꯝꯗꯧꯅ ꯊꯣꯔꯛꯂꯤꯕꯅꯣ? ꯃꯐꯝ ꯑꯁꯤꯗ, ꯀꯥ ꯑꯁꯤꯃꯛꯇꯗ ꯀꯔꯤꯒꯨꯝꯕ ꯑꯔꯣꯟꯕ ꯋꯥꯔꯤ ꯈꯔꯗꯤ ꯂꯩꯔꯦ ꯍꯥꯏꯅ ꯈꯟꯖꯔꯝꯃꯤ꯫ ꯃꯇꯝ ꯑꯁꯤꯃꯛꯇꯗ ꯊꯥꯕꯜꯒꯤ ꯃꯉꯥꯜ ꯑꯗꯨꯅ ꯊꯣꯡꯅꯥꯎꯗꯒꯤ ꯆꯪꯂꯛꯂꯒ ꯀꯥ ꯑꯗꯨꯗ ꯌꯥꯜꯂꯤꯕ ꯐꯖ ꯐꯖꯔꯕ ꯐꯤꯖꯣꯜ ꯃꯌꯥꯝ ꯑꯗꯨꯗ ꯌꯩꯔꯝꯃꯤ꯫ ꯑꯗꯨꯝꯅ ꯌꯩꯔꯛꯄ ꯑꯗꯨꯗ ꯂꯩꯃꯥꯏꯗ ꯇꯥꯔꯤꯕ ꯏꯆꯝ ꯆꯝꯕ ꯐꯤꯖꯣꯜꯁꯤꯡ ꯑꯗꯨꯒꯤ ꯃꯃꯤ ꯑꯗꯨ ꯇꯥꯏꯕꯪ ꯃꯤꯑꯣꯏꯕꯒꯤ ꯁꯑꯣꯡ ꯁꯕꯥꯟ ꯑꯃꯗ ꯑꯣꯟꯊꯣꯔꯛꯂꯝꯃꯤ꯫ ꯃꯇꯧ ꯑꯁꯤꯗ ꯃꯍꯥꯛꯅ ꯍꯌꯦꯡꯒꯤ ꯅꯨꯃꯤꯠꯇ ꯀꯣꯅꯨꯡ ꯑꯁꯤꯗ ꯊꯣꯛꯈꯤꯕ ꯊꯧꯗꯣꯛ ꯄꯨꯝꯅꯃꯛ ꯑꯁꯤꯒꯤ ꯑꯁꯦꯡꯕ ꯑꯃꯗꯤ ꯈꯪꯂꯒꯦ ꯍꯥꯏꯅ ꯅꯤꯡꯂꯝꯃꯤ꯫ ꯃꯊꯪꯒꯤ ꯅꯨꯃꯤꯠ ꯑꯣꯏꯔꯛꯂꯕꯗ ꯍꯥꯟꯅꯒꯤ ꯃꯇꯧꯒꯨꯝ ꯀꯣꯅꯨꯡꯒꯤ ꯂꯩꯀꯣꯜꯗ ꯐꯝꯗꯨꯅ ꯃꯖꯥ ꯏꯕꯨꯡꯉꯣ ꯄꯥꯏꯈꯣꯝꯕꯒ ꯃꯍꯥꯛꯀ ꯋꯥꯔꯤ ꯁꯥꯟꯅꯔꯝꯃꯤ꯫ ꯂꯥꯡꯂꯦꯟꯅ ꯍꯥꯏꯔꯝꯃꯤ, "ꯃꯖꯥ ꯏꯕꯨꯡꯉꯣ, ꯁꯅꯥ ꯀꯣꯅꯨꯡ ꯑꯁꯤꯗ ꯑꯔꯣꯟꯕ ꯋꯥꯔꯤ ꯀꯌꯥ ꯑꯃ ꯂꯩ ꯍꯥꯏꯕ ꯑꯩ ꯉꯁꯤꯇ ꯈꯪꯏ꯫ ꯃꯖꯥ ꯏꯕꯨꯡꯉꯣꯅ ꯑꯩꯕꯨ ꯑꯁꯦꯡꯕ ꯃꯔꯨꯞ ꯑꯃꯅꯤ ꯍꯥꯏꯅ ꯏꯇꯠ ꯇꯠꯇꯅ ꯍꯥꯏꯕꯤ꯫ ꯑꯗꯨꯕꯨ ꯑꯔꯣꯟꯕ ꯋꯥꯐꯝ ꯀꯌꯥ ꯑꯃꯗꯤ ꯑꯩꯉꯣꯟꯗ ꯍꯥꯏꯗꯣꯛꯄꯤꯗꯦ, ꯅꯠꯇ꯭ꯔꯥ?" "ꯍꯥ? ꯀꯔꯤ ꯍꯥꯏꯕ? ꯑꯔꯣꯟꯕ ꯋꯥꯐꯝ? ꯑꯩꯗꯤ ꯃꯗꯨꯒꯤ ꯃꯇꯥꯡꯗ ꯀꯔꯤꯁꯨ ꯈꯪꯕ ꯂꯩꯇꯦ꯫ ꯅꯍꯥꯛꯅ ꯍꯥꯏꯔꯤꯕꯗꯨꯕꯨ ꯀꯔꯤꯅꯣ?" ꯄꯥꯏꯈꯣꯝꯕꯅ ꯍꯥꯏꯔꯤꯕ ꯄꯨꯝꯅꯃꯛ ꯃꯇꯥꯠ ꯇꯧꯔꯤꯕꯅꯤ, ꯇꯧꯁꯤꯟꯅꯔꯤꯕꯅꯤ ꯍꯥꯏꯅ ꯂꯥꯡꯂꯦꯟꯅ ꯈꯟꯗꯨꯅ ꯃꯔꯧ ꯂꯩꯅ ꯈꯨꯝꯃꯤ꯫ "ꯃꯖꯥ ꯏꯕꯨꯡꯉꯣꯒꯤ ꯂꯨꯍꯣꯡꯕ ꯐꯥꯎꯕ ꯀꯣꯅꯨꯡ ꯑꯁꯤꯗ ꯂꯩꯅ ꯂꯩꯅ ꯉꯔꯥꯡꯇ ꯈꯪꯖꯕꯇ ꯉꯥꯏꯔꯤ꯫ ꯑꯗꯨꯒ ꯃꯁꯤꯒꯤ ꯃꯔꯝꯗ ꯃꯖꯥ ꯏꯕꯨꯡꯉꯣꯅꯁꯨ ꯑꯩꯉꯣꯟꯗ ꯀꯔꯤ ꯑꯃꯠꯇ ꯍꯥꯏꯕꯤꯗꯦ꯫ ꯃꯁꯤꯗ ꯅꯠꯇꯅ ꯑꯇꯣꯞꯄ ꯑꯔꯣꯟꯕ ꯋꯥꯐꯝ ꯀꯌꯥ ꯑꯃꯁꯨ ꯁꯣꯏꯗꯅ ꯑꯩꯒꯤ ꯏꯐꯝꯗ ꯂꯣꯠꯁꯤꯟꯗꯨꯅ ꯊꯝꯂꯤꯅꯤ꯫" ꯃꯇꯝ ꯑꯁꯤꯗ ꯄꯥꯏꯈꯣꯝꯕ ꯊꯋꯥꯏ ꯅꯨꯡꯉꯥꯏꯇꯅ ꯇꯞꯅ ꯈꯨꯝꯃꯤ꯫ "ꯋꯥꯐꯝ ꯑꯗꯨꯕꯨꯗꯤ ꯑꯆꯨꯝꯕꯅꯤ꯫ ꯑꯩ ꯂꯨꯍꯣꯡꯂꯅꯤ꯫ ꯑꯗꯨꯕꯨ ꯑꯩꯒꯤ ꯑꯅꯤꯡꯕ ꯑꯄꯥꯝꯕꯒꯤ ꯃꯥꯌꯣꯛꯇꯅꯤ꯫ ꯏꯃꯥ ꯃꯍꯥꯔꯥꯅꯤꯅ ꯂꯨꯍꯣꯡꯕ ꯑꯁꯤ ꯁꯤꯜꯂꯤꯕꯅꯤ꯫ ꯑꯗꯨꯒ ꯅꯥꯀꯟ ꯑꯃꯔꯣꯝꯗ ꯑꯩꯒꯤ ꯇꯥꯂꯣꯏ ꯑꯣꯏꯅꯅꯕ ꯍꯥꯏꯅꯔꯤꯕ ꯅꯨꯄꯤ ꯑꯗꯨꯁꯨ ꯃꯁꯥꯅ ꯂꯨꯍꯣꯡꯕ ꯑꯁꯤ ꯌꯥꯕ ꯅꯠꯇꯦ꯫ ꯑꯗꯨꯒ ꯂꯥꯡꯂꯦꯟ, ꯑꯩꯅ ꯅꯍꯥꯛꯄꯨꯗꯤ ꯑꯍꯥꯟꯕ ꯎꯕꯃꯛꯇꯗ ꯌꯥꯝꯅ ꯅꯨꯡꯁꯤꯕ ꯐꯥꯎꯈꯤꯕꯅꯤ꯫ ꯑꯗꯨꯕꯨ ꯃꯗꯨꯃꯛ ꯐꯣꯡꯗꯣꯛꯄ ꯉꯝꯗꯅ ꯉꯁꯤ ꯐꯥꯎꯕ ꯂꯩꯔꯛꯈꯤꯕꯅꯤ꯫ ꯋꯥꯐꯝ ꯈꯔꯁꯤ ꯅꯠꯇꯅ ꯅꯉꯣꯟꯗ ꯍꯥꯏꯗꯣꯛꯇꯕ ꯑꯇꯣꯞꯄ ꯑꯔꯣꯟꯕ ꯋꯥꯐꯝꯗꯤ ꯑꯃꯠꯇ ꯂꯩꯇꯦ꯫" ꯍꯧꯖꯤꯛꯇꯤ ꯂꯥꯡꯂꯦꯟ ꯄꯥꯏꯈꯣꯝꯕꯒꯤ ꯑꯁꯦꯡꯕ ꯑꯆꯨꯝꯕ ꯄꯨꯝꯅꯃꯛ ꯈꯪꯂꯕꯗ, ꯃꯍꯥꯛꯅ ꯉꯔꯥꯡ ꯂꯥꯏꯖꯒꯤ ꯊꯋꯥꯏꯅ ꯃꯥꯒꯤ ꯃꯤꯠꯃꯥꯡꯗ ꯊꯣꯔꯛꯈꯤꯕꯒꯤ ꯋꯥꯔꯤ ꯄꯨꯝꯅꯃꯛ ꯇꯝꯂꯝꯃꯤ꯫ ꯑꯗꯨꯒ ꯀꯣꯅꯨꯡ ꯑꯁꯤꯗ ꯃꯃꯥꯡ ꯃꯇꯝꯗ ꯐꯤ ꯇꯨꯕꯒꯤ ꯁꯤꯟꯐꯝ ꯄꯥꯏꯔꯝꯕ ꯃꯤꯑꯣꯏꯁꯤꯡꯅ ꯃꯐꯝ ꯈꯪꯗꯅ ꯃꯥꯡꯈꯤꯕꯒꯤ ꯃꯔꯝꯗ ꯄꯥꯏꯈꯣꯝꯕꯗ ꯍꯪꯂꯝꯃꯤ꯫ ꯑꯗꯨꯕꯨ ꯍꯤꯔꯝ ꯑꯁꯤꯒꯤ ꯃꯇꯥꯡꯗ ꯃꯍꯥꯛꯁꯨ ꯑꯁꯦꯡꯕ ꯑꯆꯨꯝꯕ ꯑꯃꯠꯇ ꯈꯪꯂꯝꯗꯦ꯫ ꯃꯔꯝ ꯑꯗꯨꯅ ꯃꯍꯥꯛꯅ ꯀꯔꯤꯒꯨꯝꯕ ꯂꯪꯂꯥ ꯂꯪꯖꯤꯟ ꯈꯔ ꯐꯪꯅꯕꯒꯤꯗꯃꯛ ꯀꯣꯅꯨꯡꯒꯤ ꯄꯨꯋꯥꯔꯤ ꯃꯌꯥꯝꯕꯨ ꯂꯥꯏꯔꯤꯛ ꯑꯣꯏꯅ ꯏꯁꯤꯟꯗꯨꯅ ꯊꯝꯂꯤꯕ ꯃꯐꯝ ꯑꯗꯨꯗ ꯂꯥꯡꯂꯦꯟꯕꯨ ꯄꯨꯁꯤꯟꯗꯨꯅ ꯂꯣꯟꯅ ꯆꯪꯂꯛꯈꯤ꯫ ꯃꯇꯧ ꯑꯁꯤꯗ ꯂꯥꯡꯂꯦꯟꯅ ꯀꯔꯤꯒꯤꯗꯃꯛ ꯃꯍꯥꯛꯄꯨ ꯃꯐꯝ ꯑꯁꯤꯗ ꯄꯨꯔꯛꯂꯤꯕꯅꯣ ꯍꯥꯏꯅ ꯃꯖꯥ ꯏꯕꯨꯡꯉꯣꯗ ꯍꯪꯂꯝꯃꯤ꯫ ꯄꯥꯏꯈꯣꯝꯕꯅ ꯃꯐꯝ ꯑꯁꯤꯗꯤ ꯊꯥꯏꯅ ꯂꯥꯏ ꯍꯥꯛꯇꯛꯇꯒꯤ ꯍꯧꯅ ꯅꯤꯡꯊꯧꯒꯤ ꯁꯥꯒꯩꯒꯤ ꯑꯣꯏꯅ ꯄꯨꯋꯥꯔꯤ ꯀꯌꯥ ꯏꯁꯤꯟꯗꯨꯅ ꯊꯝꯂꯤꯕ ꯃꯐꯝ ꯑꯃꯅꯤ꯫ ꯑꯗꯨꯅ ꯀꯣꯅꯨꯡꯗꯒꯤ ꯐꯤ ꯇꯨꯕ ꯃꯤꯑꯣꯏꯁꯤꯡꯅ ꯃꯊꯪ ꯃꯊꯪ ꯃꯥꯡꯈꯤꯕꯒꯤ ꯋꯥꯔꯤ ꯄꯨꯝꯅꯃꯛꯁꯨ ꯃꯐꯝ ꯑꯁꯤꯗ ꯁꯣꯏꯗꯅ ꯏꯁꯤꯟꯗꯨꯅ ꯂꯩꯔꯝꯒꯅꯤ ꯍꯥꯏꯅ ꯍꯥꯏꯔꯝꯃꯤ꯫ ꯃꯈꯣꯏ ꯑꯅꯤ ꯆꯪꯗꯨꯅ ꯊꯥꯏꯅꯒꯤ ꯂꯥꯏꯔꯤꯛ ꯈꯔ ꯐꯥꯛꯇꯣꯛꯇꯨꯅ ꯀꯔꯤꯒꯨꯝꯕ ꯂꯪꯂꯥ ꯂꯪꯖꯤꯟ ꯈꯔ ꯐꯪꯅꯅꯕ ꯍꯥꯏꯗꯨꯅ ꯊꯤꯔꯝꯃꯤ꯫ ꯉꯥꯏꯍꯥꯛ ꯊꯤꯔꯕ ꯃꯇꯨꯡꯗ ꯃꯈꯣꯏ ꯑꯅꯤꯅ ꯈꯨꯠꯅ ꯏꯕ ꯂꯥꯏꯔꯤꯛ ꯑꯃ ꯐꯪꯂꯝꯃꯤ꯫ ꯂꯥꯏꯔꯤꯛ ꯑꯁꯤꯗ ꯊꯥꯏꯅ ꯃꯇꯝ ꯑꯃꯗ ꯄꯥꯏꯈꯣꯝꯕꯒꯤ ꯃꯄꯥꯅ ꯍꯤꯡꯗꯨꯅ ꯅꯤꯡꯊꯧ ꯑꯣꯏꯅ ꯄꯥꯜꯂꯤꯉꯩ ꯃꯈꯣꯏꯒꯤ ꯂꯩꯕꯥꯛ ꯑꯁꯤꯗ ꯆꯥꯛꯇꯥꯡꯕꯒꯤ ꯊꯧꯗꯣꯛ ꯑꯃ ꯊꯣꯛꯂꯝꯃꯤ꯫ ꯂꯩꯕꯥꯛ ꯄ꯭ꯔꯖꯥ ꯃꯤꯌꯥꯝ ꯄꯨꯝꯅꯃꯛ ꯆꯥꯗ ꯊꯛꯇꯕꯅ ꯃꯤꯁꯤ ꯃꯤꯅꯥ ꯇꯣꯏꯅ ꯊꯣꯛꯂꯝꯃꯤ꯫ ꯎꯄꯥꯏ ꯂꯩꯇ꯭ꯔꯕꯗ ꯅꯤꯡꯊꯧꯅ ꯃꯍꯥꯛꯀꯤ ꯂꯩꯕꯥꯛ ꯄ꯭ꯔꯖꯥ ꯃꯤꯌꯥꯝ ꯑꯁꯤꯕꯨ ꯀꯟꯅꯅꯕ ꯍꯣꯠꯅꯕꯗ ꯌꯥꯝꯅ ꯐꯠꯇꯕ ꯑꯃꯥꯏꯕꯤ ꯑꯃꯒ ꯊꯦꯡꯅꯗꯨꯅ ꯑꯃꯥꯏꯕꯤ ꯑꯗꯨꯅ ꯋꯥꯅꯔꯤꯕ ꯂꯩꯕꯥꯛ ꯃꯤꯌꯥꯝ ꯑꯁꯤꯒꯤ ꯈꯨꯗꯣꯡꯆꯥꯕ ꯂꯧꯗꯨꯅ ꯅꯤꯡꯊꯧꯗ ꯋꯥꯐꯝ ꯑꯃꯈꯛ ꯍꯥꯏꯔꯛꯈꯤ꯫ ꯃꯗꯨꯗꯤ ꯆꯍꯤ 25ꯒꯤ ꯃꯇꯨꯡꯗ ꯂꯩꯕꯥꯛ ꯑꯁꯤꯃꯛꯇꯗ ꯂꯩꯕ ꯈꯨꯠꯁꯥ ꯍꯩꯕ, ꯐꯤꯔꯣꯜ ꯇꯨꯕ ꯌꯥꯝꯅ ꯍꯩꯕ ꯃꯤꯑꯣꯏ ꯑꯃꯃꯝ ꯆꯍꯤ ꯈꯨꯗꯤꯡꯒꯤ ꯑꯣꯏꯅ ꯃꯉꯣꯟꯗ ꯃꯊ꯭ꯋꯥꯏ ꯀꯠꯀꯗꯕꯅꯤ꯫ ꯃꯈꯣꯏꯅ ꯇꯨꯔꯤꯕ ꯑꯔꯣꯏꯕ ꯐꯤꯖꯣꯜ ꯑꯗꯨꯗ ꯃꯈꯣꯏꯒꯤ ꯃꯊ꯭ꯋꯥꯏ ꯆꯪꯁꯤꯟꯗꯨꯅ, ꯃꯈꯣꯏꯅ ꯇꯨꯔꯤꯕ ꯐꯤꯖꯣꯜ ꯑꯗꯨꯅ ꯃꯄꯨꯡ ꯐꯥꯅ ꯍꯦꯛ ꯇꯨꯕ ꯂꯣꯏꯕꯒ, ꯃꯈꯣꯏ ꯃꯈꯣꯏꯒꯤ ꯃꯁꯥ ꯑꯗꯨ ꯑꯗꯨꯃꯛ ꯃꯐꯝ ꯈꯪꯗꯅ ꯃꯥꯡꯈꯤꯒꯅꯤ꯫ ꯑꯗꯨꯒ ꯃꯈꯣꯏꯒꯤ ꯃꯊ꯭ꯋꯥꯏ ꯑꯗꯨꯅ ꯐꯤꯖꯣꯜ ꯑꯗꯨꯒꯤ ꯃꯅꯨꯡꯗ ꯑꯗꯨꯃꯛ ꯌꯥꯎꯗꯨꯅ ꯂꯩꯍꯧꯔꯒꯅꯤ꯫" ꯋꯥꯔꯤ ꯄꯨꯝꯅꯃꯛ ꯈꯪꯂꯕꯗ ꯂꯥꯡꯂꯦꯟꯅ ꯍꯥꯏꯔꯝꯃꯤ, "ꯃꯖꯥ ꯏꯕꯨꯡꯉꯣ, ꯑꯗꯨꯗꯤ ꯉꯁꯤ ꯐꯥꯎꯕ ꯃꯥꯡꯈ꯭ꯔꯤꯕ ꯐꯤꯔꯣꯜ ꯇꯨꯕ ꯃꯤꯑꯣꯏ ꯈꯨꯗꯤꯡꯃꯛꯀꯤ ꯊꯋꯥꯏꯁꯤꯡ ꯑꯁꯤ ꯃꯈꯣꯏ ꯃꯈꯣꯏꯅ ꯑꯔꯣꯏꯕ ꯑꯣꯏꯅ ꯇꯨꯔꯝꯂꯤꯕ ꯃꯍꯥꯔꯥꯅꯤꯒꯤ ꯐꯤꯖꯣꯜ ꯑꯁꯤꯒꯤ ꯃꯅꯨꯡꯗ ꯃꯈꯣꯏꯒꯤ ꯊꯋꯥꯏꯁꯤꯡ ꯑꯗꯨ ꯐꯥꯖꯤꯟꯗꯨꯅ ꯊꯝꯂꯤꯕ ꯑꯣꯏꯔꯦꯀꯣ? ꯑꯗꯨꯗꯤ ꯑꯩꯈꯣꯏ ꯍꯧꯖꯤꯛ ꯀꯔꯤ ꯇꯧꯅꯤ? ꯊꯋꯥꯏꯁꯤꯡ ꯑꯁꯤ ꯀꯝꯗꯧꯅ ꯏꯪꯅ ꯆꯤꯛꯅ ꯂꯥꯏꯔꯝꯂꯦꯟꯗ ꯀꯔꯝꯅ ꯌꯧꯍꯟꯕ ꯉꯝꯅꯤ?" ꯄꯥꯏꯈꯣꯝꯕꯅ ꯍꯥꯏꯔꯝꯃꯤ, "ꯃꯗꯨꯃꯗꯤ ꯑꯩꯁꯨ ꯈꯪꯗꯦ꯫ ꯑꯗꯨꯒ ꯂꯥꯏꯔꯤꯛ ꯑꯁꯤꯗꯁꯨ ꯀꯝꯗꯧꯅ ꯊꯋꯥꯏꯁꯤꯡ ꯑꯁꯤꯕꯨ ꯃꯅꯤꯡ ꯇꯝꯍꯟꯈꯤꯒꯅꯤ ꯍꯥꯏꯕ ꯃꯗꯨꯃꯗꯤ ꯌꯥꯎꯗꯦ꯫ ꯂꯥꯡꯂꯦꯟ, ꯑꯇꯩ ꯂꯥꯏꯔꯤ, ꯅꯪꯁꯨ ꯏꯃꯥ ꯃꯍꯥꯔꯥꯅꯤꯒꯤ ꯐꯤꯖꯣꯜꯗꯣ ꯇꯨꯕ ꯍꯧꯔꯕꯅꯤ꯫ ꯃꯗꯨꯅ ꯇꯥꯛꯄꯗꯤ ꯅꯪꯒꯤ ꯊꯋꯥꯏꯁꯨ ꯍꯧꯖꯤꯛ ꯐꯤꯖꯣꯜ ꯑꯗꯨꯗ ꯆꯪꯁꯤꯟꯕ ꯍꯧꯔꯦ ꯍꯥꯏꯕꯅꯤ꯫ ꯅꯍꯥꯛ ꯏꯃꯥꯒꯤ ꯐꯤꯖꯣꯜꯗꯣ ꯇꯨꯕ ꯂꯦꯞꯄꯨ꯫ ꯃꯗꯨꯗ ꯊꯣꯔꯛꯄ ꯊꯧꯗꯣꯛ ꯄꯨꯝꯅꯃꯛ ꯑꯩꯅ ꯃꯥꯌꯣꯛ ꯌꯥꯒꯅꯤ꯫" ꯑꯁꯨꯝꯅ ꯋꯥꯔꯤ ꯁꯥꯟꯅꯔꯒ ꯀꯥ ꯑꯗꯨꯗꯒꯤ ꯊꯣꯔꯛꯄ ꯃꯇꯝꯗ ꯂꯥꯡꯂꯦꯟꯒꯤ ꯃꯈꯣꯡꯅ ꯇꯥꯟ ꯍꯦꯛ ꯆꯥꯔꯨꯗꯨꯅ ꯃꯐꯝ ꯑꯃꯗ ꯅꯦꯠꯂꯨꯔꯦ꯫ ꯑꯗꯨꯝꯅ ꯍꯦꯛ ꯇꯧꯕꯒꯗꯤ ꯂꯩꯃꯥꯏ ꯑꯗꯨꯗ ꯑꯔꯣꯟꯕ ꯑꯄꯤꯛꯄ ꯀꯥꯈꯟ ꯃꯆꯥ ꯑꯃ ꯂꯩꯔꯝꯕ ꯃꯈꯣꯏꯅ ꯎꯔꯝꯃꯤ꯫ ꯀꯥꯈꯟ ꯃꯆꯥ ꯑꯗꯨꯗ ꯂꯥꯏꯔꯤꯛ ꯑꯃꯟꯕ ꯑꯃꯁꯨ ꯂꯩꯔꯝꯃꯤ꯫ ꯈꯨꯗꯛ ꯑꯗꯨꯗ ꯃꯈꯣꯏ ꯑꯅꯤ ꯆꯪꯁꯤꯟꯗꯨꯅ ꯌꯦꯡꯂꯨꯕ ꯃꯇꯝꯗꯗꯤ ꯉꯁꯥꯏꯗꯒꯤ ꯃꯈꯣꯏꯅ ꯊꯤꯕꯗ ꯐꯪꯂꯛꯇ꯭ꯔꯕ ꯐꯤꯖꯣꯜ ꯃꯅꯨꯡꯗ ꯐꯥꯖꯤꯟꯗꯨꯅ ꯊꯝꯂꯤꯕ ꯊꯋꯥꯏꯁꯤꯡ ꯑꯗꯨꯕꯨ ꯁꯥꯟꯇꯤ ꯐꯪꯍꯟꯅꯕꯒꯤ ꯂꯝꯕꯤ ꯑꯗꯨꯒꯤ ꯃꯔꯝꯗ ꯏꯕ ꯂꯥꯏꯔꯤꯛ ꯑꯃ ꯑꯣꯏꯔꯝꯂꯦ꯫ ꯃꯈꯣꯏ ꯑꯅꯤꯅ ꯂꯥꯏꯔꯤꯛ ꯑꯗꯨ ꯄꯥꯔꯨꯕꯗꯒꯤ ꯈꯪꯕ ꯉꯝꯂꯝꯃꯤ ꯃꯗꯨꯗꯤ ꯃꯍꯥꯔꯥꯅꯤꯒꯤ ꯇꯨꯔꯤꯕ ꯐꯤꯖꯣꯜ ꯑꯗꯨꯃꯛ ꯃꯍꯥꯔꯥꯅꯤ ꯃꯁꯥꯅ ꯂꯤꯠꯁꯤꯟꯗ꯭ꯔꯤꯉꯩ ꯐꯤ ꯇꯨꯔꯤꯕ ꯃꯤꯁꯛ ꯑꯗꯨꯅ ꯍꯥꯟꯅ ꯂꯤꯠꯂꯕꯗꯤ ꯊꯋꯥꯏꯁꯤꯡ ꯑꯗꯨ ꯁꯥꯟꯇꯤ ꯐꯪꯍꯟꯕ ꯉꯝꯅꯤ꯫ ꯑꯗꯨꯒ ꯀꯔꯤꯒꯨꯝꯕ ꯐꯤꯖꯣꯜ ꯑꯗꯨ ꯃꯍꯥꯔꯥꯅꯤꯅ ꯍꯥꯟꯅ ꯂꯤꯠꯄ ꯍꯥꯟꯈ꯭ꯔꯕꯗꯤ ꯐꯤ ꯇꯨꯔꯤꯕ ꯃꯤꯁꯛ ꯑꯗꯨꯗꯤ ꯍꯥꯟꯅꯒꯤ ꯃꯇꯧꯒꯨꯝ ꯑꯗꯨꯃꯛ ꯃꯥꯡꯈ꯭ꯔꯒꯅꯤ, ꯑꯗꯨꯒ ꯃꯥꯒꯤ ꯊꯋꯥꯏꯅ ꯐꯤꯖꯣꯜ ꯑꯗꯨꯗ ꯑꯗꯨꯃꯛ ꯐꯥꯖꯤꯟꯗꯨꯅ ꯂꯩꯈ꯭ꯔꯒꯅꯤ꯫ ꯍꯧꯖꯤꯛ ꯋꯥꯔꯤ ꯄꯨꯝꯅꯃꯛ ꯈꯪꯂꯕꯗ ꯄꯥꯏꯈꯣꯝꯕꯅ ꯎꯄꯥꯏ ꯑꯃ ꯇꯧꯗꯨꯅ ꯂꯥꯡꯂꯦꯟꯗ ꯑꯁꯨꯝꯅ ꯍꯥꯏꯔꯛꯈꯤ, "ꯂꯥꯡꯂꯦꯟ, ꯑꯩ ꯋꯥꯐꯝ ꯑꯃ ꯍꯥꯏꯒꯦ꯫ ꯋꯥꯐꯝꯁꯤ ꯅꯪꯅꯁꯨ ꯌꯥꯕꯤꯌꯨ꯫ ꯑꯁꯨꯝꯅꯕꯨ ꯇꯧꯔꯕꯗꯤ ꯅꯪ ꯑꯩꯒꯤ ꯅꯨꯡꯁꯤ ꯄꯟꯊꯨꯡꯁꯨ ꯌꯧꯕ ꯉꯝꯂꯅꯤ꯫ ꯑꯗꯨꯒ ꯂꯧꯅꯝ ꯇꯧꯗꯨꯅ ꯃꯔꯥꯜ ꯂꯩꯖꯗ꯭ꯔꯕ ꯊꯋꯥꯏ ꯀꯌꯥꯕꯨ ꯐꯥꯖꯤꯟꯗꯨꯅ ꯊꯝꯂꯤꯕꯁꯦ ꯑꯩꯈꯣꯏ ꯑꯅꯤꯅ ꯀꯟꯕ ꯉꯝꯅꯤ꯫" ꯂꯥꯡꯂꯦꯟꯁꯨ ꯍꯣꯏ ꯍꯥꯏꯗꯨꯅ ꯌꯥꯔꯝꯃꯤ꯫ ꯃꯁꯤꯗꯒꯤ ꯄꯥꯏꯈꯣꯝꯕꯅ ꯃꯈꯥ ꯇꯥꯅ ꯑꯃꯨꯛ ꯍꯥꯏꯔꯛꯂꯝꯃꯤ, "ꯐꯔꯦ, ꯑꯗꯨꯗꯤ ꯑꯩꯒꯤ ꯂꯨꯍꯣꯡꯕ ꯅꯨꯃꯤꯠꯇ ꯑꯩꯒ ꯄꯨꯟꯅ ꯏꯃꯥ ꯃꯍꯥꯔꯥꯅꯤ ꯑꯃꯗꯤ ꯂꯩꯕꯥꯛ ꯃꯤꯌꯥꯝꯒꯤ ꯃꯃꯥꯡꯗ ꯊꯣꯛꯃꯤꯟꯅꯔꯁꯤ꯫ ꯅꯪꯅ ꯏꯃꯥ ꯃꯍꯥꯔꯥꯅꯤꯒꯤꯗꯃꯛ ꯇꯨꯔꯤꯕ ꯐꯤꯖꯣꯜꯗꯣ ꯁꯦꯠꯇꯨꯅ ꯊꯣꯔꯛꯀꯗꯕꯅꯤ꯫ ꯑꯗꯨꯒ ꯑꯩꯁꯨ ꯅꯪꯅ ꯇꯨꯕ ꯑꯩꯒꯤ ꯂꯨꯍꯣꯡꯕꯒꯤ ꯐꯤꯖꯣꯜꯗꯣ ꯁꯦꯠꯇꯨꯅ ꯊꯣꯔꯛꯀꯦ꯫ ꯑꯗꯨꯝꯅ ꯇꯧꯔꯕꯗꯤ ꯊꯋꯥꯏꯁꯤꯡ ꯑꯁꯤꯕꯨ ꯑꯩꯈꯣꯏꯅ ꯁꯣꯏꯗꯅ ꯀꯟꯕ ꯉꯝꯅꯤ꯫" ꯃꯔꯛ ꯑꯁꯤꯗ ꯏꯃꯥ ꯃꯍꯥꯔꯥꯅꯤꯅ ꯃꯍꯥꯛꯀꯤ ꯐꯤꯖꯣꯜꯗꯨꯒꯤ ꯃꯇꯥꯡꯗ ꯍꯪꯂꯛꯂꯕꯁꯨ, ꯅꯍꯥꯛꯅ ꯂꯣꯏꯒꯗꯕ ꯈꯔ ꯋꯥꯠꯂꯤ ꯍꯥꯏꯗꯨꯅ ꯑꯗꯨꯃꯛ ꯈꯨꯝꯃꯨ꯫ ꯋꯥꯐꯝ ꯑꯁꯤ ꯂꯥꯡꯂꯦꯟꯅꯁꯨ ꯌꯥꯔꯝꯃꯤ꯫ ꯑꯗꯨꯕꯨ ꯄꯥꯏꯈꯣꯝꯕꯒ ꯂꯨꯍꯣꯡꯅꯅꯕ ꯍꯥꯏꯅ ꯁꯤꯡꯅꯔꯤꯕ ꯀꯩꯅꯥ ꯑꯣꯏꯒꯗꯧꯔꯤꯕꯤ ꯃꯍꯥꯛꯅ ꯑꯃꯨꯛ ꯀꯝꯗꯧꯕ ꯍꯥꯏꯅ ꯍꯥꯏꯔꯛꯈꯤ꯫ ꯃꯁꯤꯗꯒꯤ ꯄꯥꯏꯈꯣꯝꯕꯅ ꯂꯥꯡꯂꯦꯟꯗ ꯃꯗꯨꯒꯤꯗꯃꯛꯇꯗꯤ ꯀꯔꯤꯁꯨ ꯈꯜꯂꯨꯒꯅꯨ, ꯃꯍꯥꯛꯅ ꯀꯩꯅꯥ ꯑꯣꯏꯒꯗꯧꯔꯤꯕꯤ ꯑꯗꯨꯗ ꯂꯣꯟꯅ ꯆꯤꯊꯤ ꯑꯃ ꯊꯥꯗꯨꯅ ꯈꯪꯍꯟꯈ꯭ꯔꯒꯦ꯫ ꯃꯍꯥꯛꯁꯨ ꯂꯨꯍꯣꯡꯕ ꯑꯁꯤ ꯄꯥꯝꯗꯕꯅ ꯃꯔꯝ ꯑꯣꯏꯗꯨꯅ ꯃꯈꯣꯏꯅ ꯁꯤꯜꯂꯤꯕ ꯊꯧꯔꯥꯡ ꯑꯁꯤꯗ ꯁꯣꯏꯗꯅ ꯌꯥꯔꯛꯀꯅꯤ꯫ ꯂꯨꯍꯣꯡꯕ ꯑꯁꯤꯃꯛꯁꯨ ꯀꯣꯅꯨꯡꯗ ꯑꯗꯨꯝ ꯍꯣꯡꯂꯒꯅꯤ ꯍꯥꯏꯅ ꯍꯥꯏꯔꯝꯃꯤ꯫ ꯑꯁꯨꯝꯅ ꯊꯧꯔꯥꯡ ꯄꯨꯝꯅꯃꯛ ꯁꯤꯟꯕ ꯂꯣꯏꯔꯗꯨꯅ ꯄꯥꯏꯈꯣꯝꯕꯒꯤ ꯂꯨꯍꯣꯡꯕ ꯅꯨꯃꯤꯠ ꯉꯥꯏꯗꯨꯅ ꯂꯩꯈ꯭ꯔꯦ꯫ ꯅꯨꯃꯤꯠ ꯑꯗꯨ ꯌꯧꯔꯛꯂꯕꯗ ꯃꯍꯥꯔꯥꯅꯤꯅ ꯂꯥꯡꯂꯦꯟꯕꯨ ꯀꯧꯗꯨꯅ ꯍꯥꯏꯔꯝꯃꯤ, "ꯂꯥꯡꯂꯦꯟ, ꯅꯍꯥꯛ ꯑꯩꯒꯤ ꯐꯤꯖꯣꯜꯗꯨ ꯇꯨꯕ ꯂꯣꯏꯔꯕ꯭ꯔꯥ? ꯉꯁꯤ ꯏꯆꯥ ꯄꯥꯏꯈꯣꯝꯕꯒꯤ ꯂꯨꯍꯣꯡꯕ ꯅꯨꯃꯤꯠ ꯑꯁꯤꯗ ꯅꯪꯅ ꯇꯨꯕ ꯐꯤꯖꯣꯜꯗꯨ ꯁꯦꯠꯀꯦ ꯍꯥꯏꯗꯨꯅ ꯑꯩꯗꯤ ꯈꯜꯂꯤꯕꯅꯤ꯫ ꯐꯤꯖꯣꯜꯗꯨ ꯇꯨꯕ ꯂꯣꯏꯔꯕꯗꯤ ꯄꯨꯊꯣꯔꯛꯂꯣ꯫" ꯂꯥꯡꯂꯦꯟꯅ ꯈꯨꯝꯃꯤ, "ꯃꯍꯥꯔꯥꯅꯤ ꯏꯕꯦꯝꯃ, ꯅꯅꯥꯏ ꯑꯩꯕꯨ ꯉꯥꯛꯄꯤꯒꯅꯤꯗꯣ꯫ ꯔꯥꯖꯀꯨꯃꯥꯔꯒꯤ ꯂꯨꯍꯣꯡꯕꯗ ꯁꯦꯠꯅꯅꯕ ꯐꯤꯖꯣꯜꯗꯨ ꯇꯨꯕ ꯂꯣꯏꯁꯤꯟꯅꯕ ꯍꯣꯠꯅꯕꯗ ꯃꯍꯥꯔꯥꯅꯤꯒꯤ ꯐꯤꯖꯣꯜ ꯑꯗꯨꯃꯗꯤ ꯇꯨꯕ ꯂꯣꯏꯒꯗꯕ ꯈꯔ ꯋꯥꯠꯍꯧꯔꯦ꯫ ꯅꯨꯃꯤꯠ ꯅꯤꯅꯤ ꯍꯨꯝꯅꯤꯒꯤ ꯃꯇꯨꯡꯗꯗꯤ ꯁꯣꯏꯗꯅ ꯂꯣꯏꯔꯒꯅꯤ꯫ ꯃꯁꯤꯒꯤꯗꯃꯛ ꯅꯅꯥꯏ ꯑꯩꯍꯥꯛꯄꯨ ꯉꯥꯛꯄꯤꯒꯅꯤꯗꯣ꯫" ꯃꯍꯥꯔꯥꯅꯤꯗꯨ ꯁꯥꯎꯕꯗꯤ ꯌꯥꯝꯅ ꯁꯥꯎꯅꯤꯡꯂꯕꯅꯤ, ꯑꯗꯨꯕꯨ ꯃꯍꯥꯛꯅ ꯃꯆꯥꯅꯨꯄꯥꯒꯤ ꯐꯤꯖꯣꯜ ꯑꯗꯨ ꯍꯥꯟꯅ ꯇꯨꯈꯣ ꯍꯥꯏꯔꯨꯕꯅ ꯂꯥꯡꯂꯦꯟꯗ ꯋꯥ ꯑꯃꯠꯇ ꯍꯥꯏꯕ ꯉꯝꯗ꯭ꯔꯦ꯫ ꯑꯗꯨꯅ ꯁꯥꯎꯔꯕꯁꯨ ꯁꯥꯎꯗꯕ ꯁꯥꯗꯨꯅ "ꯐꯔꯦ, ꯐꯔꯦ, ꯑꯊꯨꯕ ꯃꯇꯝꯗ ꯂꯣꯏꯁꯤꯟꯅꯕ ꯇꯧꯔꯣ" ꯍꯥꯏꯔꯝꯃꯤ꯫ ꯃꯇꯧ ꯑꯁꯨꯝꯅ ꯂꯨꯍꯣꯡꯕꯒꯤ ꯄꯨꯡꯖꯥ ꯌꯧꯔꯛꯂꯕꯗ ꯃꯍꯥꯔꯥꯅꯤ ꯑꯃꯗꯤ ꯑꯉꯝ ꯑꯊꯧ ꯄꯨꯝꯅꯃꯛ ꯀꯩꯅꯥ ꯂꯥꯛꯄ ꯉꯥꯏꯗꯨꯅ ꯂꯩꯔꯝꯃꯤ꯫ ꯇꯥꯟꯖꯥ ꯑꯁꯤꯃꯛꯇꯗ ꯄꯥꯏꯈꯣꯝꯕ ꯑꯃꯗꯤ ꯂꯥꯡꯂꯦꯟ ꯃꯈꯣꯏ ꯑꯅꯤꯅ ꯍꯥꯟꯅꯅ ꯍꯥꯏꯅꯈꯤꯕꯒꯤ ꯃꯇꯨꯡ ꯏꯟꯅ ꯂꯥꯡꯂꯦꯟꯅ ꯃꯍꯥꯔꯥꯅꯤꯒꯤ ꯐꯤꯖꯣꯜꯗꯨ ꯁꯦꯠꯂꯝꯃꯤ꯫ ꯑꯗꯨꯒ ꯄꯥꯏꯈꯣꯝꯕꯁꯨ ꯂꯥꯡꯂꯦꯟꯅ ꯇꯨꯕ ꯃꯥꯒꯤ ꯂꯨꯍꯣꯡꯕꯒꯤ ꯐꯤꯖꯣꯜꯗꯨ ꯁꯦꯠꯂꯒ ꯃꯈꯣꯏ ꯑꯅꯤ ꯈꯨꯠ ꯁꯝꯅꯗꯨꯅ ꯊꯣꯔꯛꯂꯝꯃꯤ꯫ ꯃꯇꯧꯗꯨ ꯎꯕꯗ ꯃꯍꯥꯔꯥꯅꯤ ꯌꯥꯝꯅ ꯁꯥꯎꯅ ꯂꯥꯎꯒꯦ ꯇꯧꯔꯝꯃꯤ꯫ ꯃꯇꯝ ꯑꯁꯤꯃꯛꯇꯗ ꯃꯩꯈꯨ ꯑꯣꯏ ꯃꯅꯤꯟ ꯑꯣꯏ ꯃꯍꯥꯔꯥꯅꯤꯅ ꯁꯦꯠꯂꯤꯕ ꯐꯤꯖꯣꯜ ꯑꯗꯨꯗꯒꯤ ꯃꯤꯑꯣꯏꯕꯒꯤ ꯃꯤꯇꯝ ꯃꯥꯟꯕ ꯀꯔꯤꯒꯨꯝꯕ ꯑꯃ ꯄꯥꯏꯊꯣꯔꯛꯂꯝꯃꯤ꯫ ꯑꯗꯨꯝꯅ ꯍꯦꯛ ꯇꯧꯈꯤꯕꯒꯗꯤ ꯃꯍꯥꯔꯥꯅꯤꯗꯨ ꯋꯥꯈꯜ ꯑꯃꯗ ꯂꯩꯔꯨꯕꯗꯒꯤ ꯋꯥꯈꯜ ꯈꯪꯇꯥ ꯇꯥꯔꯛꯄꯒꯨꯝ ꯑꯀꯣꯏꯕ ꯑꯗꯨꯗ ꯀꯣꯏꯔꯩ ꯂꯩꯗꯨꯅ ꯌꯦꯡꯉꯤ꯫ "ꯀꯔꯤꯅꯣ ꯇꯧꯔꯤꯕ ꯑꯁꯤꯕꯨ?" ꯍꯥꯏꯅ ꯂꯩꯔꯤꯕ ꯃꯌꯥꯝ ꯑꯗꯨꯗ ꯍꯪꯂꯝꯃꯤ꯫ ꯄꯥꯏꯈꯣꯝꯕꯅ ꯊꯥꯏꯅ ꯑꯃꯥꯏꯕꯤ ꯑꯗꯨꯒ ꯁꯛꯅꯈꯤꯕ ꯋꯥꯁꯛ ꯑꯗꯨꯅ ꯃꯃꯥ ꯃꯍꯥꯔꯥꯅꯤꯕꯨ ꯐꯠꯇ꯭ꯔꯕꯤ ꯅꯨꯄꯤ ꯑꯃ ꯑꯣꯏꯍꯟꯈꯤꯕꯅꯤ꯫ ꯑꯗꯨꯕꯨ ꯍꯧꯖꯤꯛꯇꯤ ꯑꯃꯥꯏꯕꯤ ꯑꯗꯨꯒꯤ ꯁꯥꯞ ꯑꯗꯨ ꯃꯥꯡꯈ꯭ꯔꯕꯅꯤꯅ ꯃꯃꯥ ꯃꯍꯥꯔꯥꯅꯤꯁꯨ ꯍꯥꯟꯅꯒꯨꯝ ꯋꯥꯈꯜ ꯇꯥꯔꯛꯂꯕꯅꯤ ꯍꯥꯏꯔꯝꯃꯤ꯫ ꯃꯇꯧ ꯑꯁꯨꯝ ꯇꯧꯅ ꯍꯥꯏꯔꯤꯕ ꯅꯨꯃꯤꯠ ꯑꯁꯤꯗꯒꯤ ꯃꯍꯥꯔꯥꯅꯤꯅ ꯂꯥꯡꯂꯦꯟꯕꯨ ꯃꯥꯒꯤ ꯃꯃꯧ ꯑꯣꯏꯅ ꯂꯧꯁꯤꯟꯕꯤꯗꯨꯅ ꯃꯆꯥꯅꯨꯄꯥ ꯄꯥꯏꯈꯣꯝꯕ ꯑꯃꯗꯤ ꯂꯥꯡꯂꯦꯟ ꯃꯈꯣꯏ ꯑꯅꯤ ꯂꯩꯕꯥꯛ ꯄꯨꯡꯖꯥꯎ ꯊꯤꯟꯅ ꯂꯨꯍꯣꯡꯂꯝꯃꯤ꯫ ꯃꯁꯤꯒꯤ ꯃꯇꯨꯡꯗꯒꯤꯗꯤ ꯂꯩꯕꯥꯛ ꯑꯗꯨꯗ ꯃꯤ ꯃꯥꯡꯈꯤꯕꯒꯤ ꯄꯥꯎꯁꯨ ꯑꯃꯨꯛ ꯍꯟꯅ ꯇꯥꯈꯤꯗ꯭ꯔꯦ꯫ ꯃꯊꯥꯏ ꯊꯥꯏꯅ ꯃꯃꯥꯡꯉꯩꯗ ꯄꯔꯁꯤꯌꯥ ꯂꯩꯕꯥꯛꯇ ꯑꯅꯧꯕ ꯆꯍꯤ ꯍꯧꯔꯛꯄꯒꯤ ꯌꯥꯝꯅ ꯆꯥꯎꯅ ꯍꯔꯥꯎ ꯀꯨꯝꯍꯩ ꯄꯥꯡꯊꯣꯛꯂꯝꯃꯤ꯫ ꯃꯤꯄꯨꯝ ꯈꯨꯗꯤꯡꯃꯛ ꯌꯥꯝꯅ ꯍꯔꯥꯎ ꯇꯌꯥꯝꯅ ꯅꯨꯡꯉꯥꯏꯕ ꯐꯣꯡꯗꯣꯛꯂꯝꯃꯤ꯫ ꯃꯇꯝ ꯊꯦꯡꯖꯤꯜꯂꯛꯂꯕꯗ ꯃꯤꯄꯨꯝ ꯈꯨꯗꯤꯡꯃꯛ ꯍꯟꯅꯈ꯭ꯔꯕ ꯃꯇꯨꯡꯗ ꯚꯥꯔꯠꯇꯒꯤ ꯂꯥꯛꯄ ꯅꯨꯄꯥ ꯅꯍꯥ ꯑꯃꯈꯛꯅ ꯎꯒꯤ ꯁꯒꯣꯜ ꯑꯃꯒ ꯂꯣꯏꯅꯅ ꯂꯩꯕꯥꯛ ꯑꯗꯨꯒꯤ ꯁꯨꯜꯇꯥꯟ ꯑꯗꯨꯒꯤ ꯃꯅꯥꯛꯇ ꯆꯪꯂꯛꯂꯝꯃꯤ꯫ ꯑꯗꯨꯒ ꯃꯀꯣꯛ ꯅꯣꯟꯅ ꯈꯨꯔꯨꯝꯂꯒ ꯍꯥꯏꯔꯝꯃꯤ, "ꯍꯦ ꯊꯧꯖꯥꯜ ꯍꯩꯔꯕ ꯑꯉꯝꯕ, ꯑꯩꯒꯤ ꯁꯒꯣꯜ ꯑꯁꯤ ꯑꯊꯨꯕ ꯃꯇꯝꯗ ꯑꯩꯈꯣꯏꯅ ꯆꯠꯅꯤꯡ ꯆꯠꯅꯤꯡꯕ ꯃꯐꯝꯗ ꯆꯠꯄ ꯉꯝꯕꯒꯤ ꯁꯛꯇꯤ ꯆꯦꯜꯂꯤ꯫ ꯃꯗꯨ ꯑꯗꯣꯝꯗꯤ ꯈꯪꯅꯤꯡꯗꯕ꯭ꯔꯥ?" ꯋꯥꯐꯝꯗꯨ ꯇꯥꯕꯗ ꯁꯨꯜꯇꯥꯟ ꯑꯗꯨꯅ ꯉꯛꯂꯗꯨꯅ ꯊꯥꯖꯗꯦ꯫ ꯋꯥꯐꯝꯗꯨ ꯑꯩꯉꯣꯟꯗ ꯊꯥꯖꯅꯕ ꯎꯠꯂꯨ ꯍꯥꯏꯔꯝꯃꯤ꯫ ꯃꯇꯝ ꯑꯗꯨꯗ ꯅꯨꯄꯥ ꯑꯗꯨꯅ, "ꯎꯠꯀꯦ, ꯑꯗꯨꯕꯨ ꯀꯗꯥꯏꯗꯒꯤ ꯀꯗꯥꯏꯗ ꯆꯠꯂꯣ ꯍꯥꯏꯕꯅꯣ?" ꯍꯥꯏꯗꯨꯅ ꯍꯪꯂꯛꯈꯤ꯫ ꯁꯨꯜꯇꯥꯟꯅ ꯈꯨꯝꯃꯤ, "ꯊꯣꯡꯅꯥꯎ ꯑꯁꯤꯗꯒꯤ ꯎꯔꯤꯕ ꯂꯥꯞꯂꯕ ꯆꯤꯡꯁꯥꯡ ꯑꯁꯤꯗ ꯆꯠꯂꯨꯆꯣ, ꯑꯗꯨꯒ ꯈꯣꯡꯅꯥꯡ ꯃꯅꯥ ꯑꯃ ꯍꯦꯛꯇꯨꯅ ꯄꯨꯔꯛꯎ꯫ ꯑꯗꯨ ꯑꯣꯏꯔꯕꯗꯤ ꯑꯩ ꯊꯥꯖꯔꯒꯦ꯫ ꯅꯍꯥꯛꯀꯤ ꯃꯇꯤꯛ ꯃꯌꯥꯏ ꯆꯦꯜꯂꯕ ꯁꯒꯣꯜ ꯑꯁꯤꯒꯤ ꯃꯒꯨꯟꯗꯣ ꯑꯩ ꯊꯥꯖꯔꯒꯦ꯫" ꯋꯥꯍꯩꯗꯨ ꯇꯥꯕꯗ ꯄꯟꯊꯕ ꯇꯧꯗꯅ ꯅꯨꯄꯥꯗꯨ ꯁꯒꯣꯜ ꯑꯗꯨꯗ ꯀꯥꯈꯠꯈ꯭ꯔꯦ ꯑꯃꯁꯨꯡ ꯁꯒꯣꯜ ꯑꯗꯨꯒꯤ ꯌꯦꯠ ꯊꯪꯕ ꯉꯛꯁꯝꯗ ꯅꯥꯜꯂꯨꯕꯗ ꯁꯒꯣꯜꯗꯨ ꯄꯥꯏꯈꯠꯂꯛꯂꯦ ꯑꯃꯗꯤ ꯆꯤꯡꯁꯥꯡꯗꯨ ꯇꯝꯅ ꯌꯥꯝꯅ ꯌꯥꯡꯅ ꯄꯥꯏꯈ꯭ꯔꯦ꯫ ꯃꯤꯠꯀꯨꯞ ꯐꯥꯗꯅ ꯑꯃꯨꯛꯁꯨ ꯁꯒꯣꯜ ꯑꯗꯨꯒ ꯂꯣꯏꯅꯅ ꯅꯨꯄꯥꯗꯨ ꯈꯣꯡꯅꯥꯡ ꯃꯅꯥ ꯍꯦꯛꯇꯨꯅ ꯍꯜꯂꯛꯂꯝꯃꯤ꯫ ꯃꯗꯨ ꯎꯕꯗ ꯁꯨꯜꯇꯥꯟꯗꯨ ꯌꯥꯝꯅ ꯉꯛꯂꯝꯃꯤ꯫ ꯁꯨꯜꯇꯥꯟ ꯑꯗꯨꯅ ꯑꯁꯨꯝꯅ ꯍꯥꯏꯔꯛꯈꯤ, "ꯆꯨꯝꯃꯤꯅꯦꯍꯦ, ꯅꯍꯥꯛꯅ ꯍꯥꯏꯕꯗꯨꯃꯛ ꯑꯆꯨꯝꯕꯅꯤ꯫ ꯅꯍꯥꯛꯀꯤ ꯁꯒꯣꯜꯁꯤꯗꯤ ꯇꯣꯞ ꯇꯣꯞꯄꯤ꯫ ꯑꯩꯗꯤ ꯅꯍꯥꯛꯀꯤ ꯁꯒꯣꯜꯁꯤꯗꯨꯝ ꯌꯥꯝꯅ ꯄꯥꯝꯃꯦ꯫ ꯍꯥꯏꯌꯨ ꯅꯨꯄꯥ, ꯅꯍꯥꯛꯀꯤ ꯁꯒꯣꯜ ꯑꯁꯤꯒꯤ ꯃꯃꯜ ꯀꯌꯥꯅꯣ ꯍꯥꯏꯌꯨ꯫" ꯑꯗꯨꯕꯨ ꯅꯍꯥ ꯑꯗꯨꯅ ꯌꯥꯝꯅ ꯅꯣꯂꯨꯛꯅ ꯀꯔꯤꯃꯠꯇ ꯊꯧꯁꯥꯗꯅ ꯈꯨꯝꯂꯛꯂꯝꯃꯤ, "ꯑꯉꯝꯕ, ꯑꯩꯗꯤ ꯁꯦꯜ ꯀꯔꯤꯁꯨ ꯄꯥꯝꯗꯦ꯫ ꯑꯩꯅ ꯄꯥꯝꯕꯗꯤ ꯑꯗꯣꯝꯒꯤ ꯏꯆꯥꯅꯨꯄꯤ ꯔꯥꯖꯀꯨꯃꯥꯔꯤ ꯑꯗꯨꯕꯨꯅꯤ꯫ ꯁꯒꯣꯜꯁꯤ ꯂꯧꯔꯣ, ꯑꯗꯨꯒ ꯃꯗꯨꯒꯤ ꯃꯍꯨꯠ ꯑꯣꯏꯅ ꯔꯥꯖꯀꯨꯃꯥꯔꯤꯗꯨ ꯑꯩꯉꯣꯟꯗ ꯁꯤꯟꯅꯕꯤꯌꯨ꯫ ꯑꯩ ꯔꯥꯖꯀꯨꯃꯥꯔꯤꯗꯨ ꯌꯥꯝꯅ ꯄꯥꯝꯖꯩ꯫ ꯑꯩ ꯃꯍꯥꯛꯀ ꯂꯨꯍꯣꯡꯕ ꯄꯥꯝꯃꯤ꯫" ꯋꯥꯐꯝꯗꯨ ꯇꯥꯕꯗ ꯃꯐꯝ ꯑꯗꯨꯗ ꯂꯩꯔꯝꯕ ꯐꯝꯅꯥꯏꯕꯁꯤꯡ ꯑꯗꯨ ꯐꯥꯎꯕ ꯑꯉꯛꯄ ꯑꯣꯏꯔꯝꯃꯤ꯫ ꯂꯣꯏꯅꯅ ꯁꯨꯜꯇꯥꯟ ꯑꯗꯨꯅ ꯑꯁꯨꯝꯅ ꯈꯜꯂꯤ, "ꯃꯁꯤꯒꯤ ꯁꯒꯣꯜꯁꯤ ꯀꯔꯤꯒꯨꯝꯕ ꯑꯇꯣꯞꯄ ꯂꯩꯕꯥꯛꯁꯤꯡꯅ ꯂꯩꯈꯤꯗꯨꯅ ꯑꯩꯒꯤ ꯂꯩꯕꯥꯛ ꯑꯁꯤꯅ ꯉꯝꯗꯕ ꯊꯕꯛ ꯊꯧꯔꯝ ꯀꯌꯥ ꯇꯧꯔꯛꯂꯕꯗꯤ ꯑꯩꯈꯣꯏꯒꯤ ꯂꯩꯕꯥꯛ ꯑꯁꯤ ꯈꯨꯗꯣꯡꯊꯤꯕ ꯇꯥꯔꯛꯄ ꯌꯥꯏ꯫ ꯑꯗꯨꯒ ꯑꯃꯨꯛ ꯑꯩꯅ ꯁꯒꯣꯜ ꯑꯁꯤ ꯏꯆꯥꯅꯨꯄꯤꯒ ꯑꯣꯟꯅꯈꯤꯕ ꯇꯥꯔꯕꯗꯤ ꯃꯤꯄꯨꯝ ꯈꯨꯗꯤꯡꯃꯛꯅ ꯑꯩꯁꯤ ꯃꯆꯥ ꯅꯨꯡꯁꯤꯕ ꯈꯪꯗꯕ ꯑꯃ ꯑꯣꯏꯅꯁꯨ ꯎꯈꯤꯗꯧꯔꯤꯕꯅꯤ꯫" ꯑꯁꯨꯝꯅ ꯉꯥꯏꯍꯥꯛ ꯈꯜꯂꯒ ꯁꯨꯜꯇꯥꯟ ꯑꯗꯨꯅ ꯑꯃꯨꯛ ꯍꯥꯏꯔꯛꯂꯝꯃꯤ, "ꯉꯥꯏꯈꯣ, ꯉꯥꯏꯈꯣ, ꯑꯩ ꯑꯩꯒꯤ ꯏꯆꯥꯅꯨꯄꯤ ꯑꯗꯨꯗ ꯁꯒꯣꯜ ꯑꯁꯤꯒꯤ ꯇꯣꯞ ꯇꯣꯞꯄ ꯃꯒꯨꯟꯗꯣ ꯈꯪꯍꯟꯗꯕ ꯌꯥꯗꯦ꯫ ꯃꯗꯨ ꯈꯪꯂꯕ ꯃꯇꯨꯡꯗ ꯅꯍꯥꯛ ꯑꯃꯁꯨꯡ ꯑꯩꯒꯤ ꯋꯥꯔꯦꯞꯇꯣ ꯂꯦꯞꯅꯁꯤ꯫" ꯃꯍꯥꯛꯀꯤ ꯋꯥꯐꯝꯗꯨ ꯅꯨꯄꯥ ꯅꯍꯥ ꯑꯗꯨꯅꯁꯨ ꯌꯥꯔꯦ꯫ ꯃꯇꯥꯡ ꯑꯁꯤꯗ ꯁꯨꯜꯇꯥꯟꯅ ꯈꯜꯂꯤꯕꯗꯤ ꯃꯍꯥꯛꯀꯤ ꯃꯆꯥꯅꯨꯄꯥꯅ ꯑꯣꯏꯅ ꯁꯒꯣꯜ ꯑꯁꯤ ꯆꯥꯡꯌꯦꯡ ꯇꯧꯔꯕꯗꯤ ꯃꯇꯝ ꯑꯗꯨꯗ ꯅꯍꯥ ꯑꯁꯤꯅ ꯁꯣꯏꯗꯅ ꯋꯥꯈꯜ ꯑꯣꯟꯈꯤꯕꯁꯨ ꯌꯥꯏ, ꯑꯗꯨꯒ ꯑꯩꯒꯤ ꯏꯆꯥꯅꯨꯄꯤ ꯂꯧꯕꯒꯤ ꯃꯍꯨꯠꯇ ꯁꯦꯜꯒ ꯑꯣꯏꯅ ꯑꯣꯟꯅꯔꯁꯤ ꯍꯥꯏꯔꯛꯄꯁꯨ ꯌꯥꯏ ꯍꯥꯏꯅ ꯁꯨꯜꯇꯥꯟꯅ ꯋꯥꯈꯜ ꯆꯥꯎꯊꯣꯛꯂꯝꯃꯤ꯫ ꯑꯃꯔꯣꯝꯗ ꯅꯍꯥ ꯑꯗꯨꯅꯁꯨ ꯃꯍꯥꯛꯅ ꯍꯥꯏꯖꯕ ꯋꯥꯐꯝ ꯑꯗꯨ ꯁꯨꯜꯇꯥꯟ ꯑꯁꯤꯅ ꯌꯥꯔꯕꯅꯤ ꯈꯜꯂꯗꯨꯅ ꯍꯔꯥꯎꯔꯝꯃꯤ꯫ ꯑꯗꯨꯕꯨ ꯅꯥꯀꯟ ꯑꯃꯔꯣꯝꯗ ꯁꯨꯜꯇꯥꯟ ꯑꯗꯨꯒꯤ ꯃꯆꯥꯅꯨꯄꯥ ꯑꯗꯨꯅ ꯁꯒꯣꯜꯗꯨꯒꯤ ꯃꯒꯨꯟꯗꯨ ꯈꯪꯅꯤꯡꯕ ꯍꯦꯟꯃꯟꯈꯤꯕꯅ ꯀꯝꯗꯧꯅ ꯁꯒꯣꯜꯗꯨ ꯊꯧꯒꯅꯤ, ꯄꯥꯏꯒꯅꯤ ꯑꯃꯗꯤ ꯂꯦꯞꯍꯟꯒꯅꯤ ꯀꯔꯤꯃꯠꯇ ꯍꯥꯏꯗꯕ ꯃꯈꯩ ꯁꯒꯣꯜ ꯑꯗꯨꯗ ꯐꯠ ꯇꯣꯡꯈꯠꯈꯤ ꯑꯃꯗꯤ ꯌꯦꯠ ꯊꯪꯕ ꯃꯉꯛꯁꯝꯗ ꯅꯥꯜꯂꯨꯕꯗ ꯈꯪꯍꯧꯗꯅ ꯁꯒꯣꯜ ꯑꯗꯨꯒ ꯂꯣꯏꯅꯅ ꯑꯍꯥꯡꯕ ꯃꯥꯂꯪꯗ ꯄꯥꯏꯊꯈ꯭ꯔꯦ꯫ ꯃꯗꯨ ꯎꯕꯗ ꯃꯌꯥꯝꯗꯨ ꯑꯉꯛꯄ ꯑꯃꯗꯤ ꯄꯥꯈꯠꯄ ꯐꯥꯎꯔꯝꯃꯤ꯫ ꯑꯁꯨꯝꯅ ꯔꯥꯖꯀꯨꯃꯥꯔꯗꯨ ꯄꯥꯏꯗꯨꯅ ꯆꯠꯈ꯭ꯔꯦ꯫ ꯄꯨꯡ ꯀꯌꯥ ꯍꯧꯈ꯭ꯔꯕꯁꯨ ꯔꯥꯖꯀꯨꯃꯥꯔ ꯑꯗꯨꯗꯤ ꯍꯜꯂꯛꯄ ꯀꯧꯕ ꯂꯩꯈꯤꯗ꯭ꯔꯦ꯫ ꯃꯇꯝ ꯑꯗꯨꯗ ꯃꯤꯄꯥꯏꯔꯛꯂꯕ ꯁꯨꯜꯇꯥꯟ ꯑꯗꯨꯅ ꯑꯁꯨꯝꯅ ꯑꯃꯨꯛ ꯍꯥꯏꯔꯝꯃꯤ, "ꯍꯦ ꯅꯨꯄꯥ, ꯑꯩꯒꯤ ꯏꯆꯥꯅꯨꯄꯤꯗ ꯐꯥꯎꯕ ꯎꯠꯇꯨꯅ ꯌꯦꯡꯍꯟꯕ ꯅꯪꯗ꯭ꯔꯤꯉꯩꯗ ꯏꯆꯥꯅꯨꯄꯥ ꯑꯁꯤꯅ ꯆꯥꯡꯌꯦꯡ ꯑꯃ ꯌꯦꯡꯒꯦ ꯍꯥꯏꯗꯨꯅ ꯁꯒꯣꯜ ꯄꯥꯏꯈꯤꯕꯁꯤ ꯍꯜꯂꯛꯇꯕ ꯄꯨꯡꯖꯥ ꯌꯥꯝꯁꯤꯜꯂꯛꯂꯦ꯫ ꯃꯗꯨ ꯅꯍꯥꯛꯅ ꯃꯇꯧ ꯀꯔꯝꯅ ꯄꯥꯏꯒꯅꯤ ꯍꯥꯏꯕꯗꯨ ꯇꯥꯛꯇꯕꯒꯤꯅꯤ꯫ ꯌꯦꯡꯉꯨ, ꯍꯧꯖꯤꯛ ꯁꯒꯣꯜ ꯑꯗꯨꯒ ꯂꯣꯏꯅꯅ ꯄꯥꯛꯂꯕ ꯁꯃꯨꯗ꯭ꯔꯒꯤ ꯏꯔꯣꯜꯅꯨꯡꯗ ꯇꯥꯁꯤꯜꯂꯝꯂꯕꯗꯤ ꯀꯝꯗꯧꯅꯤ?" ꯁꯨꯜꯇꯥꯟ ꯑꯗꯨꯒꯤ ꯋꯥꯍꯪ ꯑꯗꯨꯗ ꯅꯍꯥ ꯑꯗꯨꯅ ꯑꯃꯨꯛ ꯍꯥꯏꯔꯝꯃꯤ, "ꯑꯉꯝꯕ, ꯄꯥꯈꯠꯄꯤꯒꯅꯨ꯫ ꯑꯩꯒꯤ ꯁꯒꯣꯜ ꯑꯗꯨꯗꯤ ꯃꯇꯤꯛ ꯃꯌꯥꯏ ꯆꯦꯜꯂꯕ ꯁꯒꯣꯜ ꯑꯃꯈꯛꯅꯤ꯫ ꯀꯩꯗꯧꯅꯨꯡꯗ ꯁꯒꯣꯜ ꯑꯗꯨꯕꯨ ꯊꯧꯔꯤꯕ ꯑꯗꯨꯅ ꯈꯨꯗꯣꯡꯊꯤꯕ ꯅꯪꯒꯗꯕ ꯃꯐꯝꯗ ꯈꯛ ꯂꯦꯞꯂꯣꯏ꯫" ꯑꯗꯨꯕꯨ ꯁꯥꯎꯅꯤꯡꯂꯕ ꯁꯨꯜꯇꯥꯟ ꯑꯗꯨꯅ ꯍꯥꯏꯔꯛꯂꯝꯃꯤ, "ꯑꯩꯒꯤ ꯏꯆꯥꯅꯨꯄꯥ ꯑꯗꯨꯅ ꯈꯨꯗꯣꯡꯊꯤꯕ ꯍꯦꯛ ꯇꯥꯔꯝꯂꯕꯗꯤ ꯅꯍꯥꯛꯄꯨ ꯅꯉꯛ ꯀꯛꯇꯨꯅ ꯍꯥꯠꯀꯗꯕꯅꯤ꯫ ꯑꯗꯨꯒ ꯏꯆꯥꯅꯨꯄꯥ ꯑꯗꯨꯅ ꯍꯜꯂꯛꯇ꯭ꯔꯤꯕ ꯐꯥꯎꯕꯗꯤ ꯏꯆꯥꯅꯨꯄꯤꯒꯤ ꯃꯁꯛ ꯇꯥꯛꯄꯗꯤ ꯂꯥꯏꯔꯗꯅ ꯅꯍꯥꯛ ꯀꯩꯁꯨꯝꯁꯪꯗ ꯂꯩꯒꯗꯕꯅꯤ꯫ ꯍꯦꯛ ꯍꯜꯂꯛꯄ ꯃꯤꯀꯨꯞꯇ ꯅꯍꯥꯛꯄꯨꯁꯨ ꯊꯥꯗꯣꯛꯀꯅꯤ, ꯑꯗꯨꯒ ꯏꯆꯥꯅꯨꯄꯤ ꯔꯥꯖꯀꯨꯃꯥꯔꯤ ꯑꯗꯨꯒꯤ ꯃꯁꯛꯁꯨ ꯌꯦꯡꯍꯟꯒꯅꯤ꯫" ꯑꯁꯣꯝꯗꯅ ꯔꯥꯖꯀꯨꯃꯥꯔ ꯑꯗꯨꯗꯤ ꯑꯍꯥꯡꯕ ꯃꯥꯂꯪꯗ ꯃꯅꯤꯡ ꯇꯝꯅ ꯄꯥꯏꯗꯨꯅ ꯁꯪꯁꯥꯔꯒꯤ ꯐꯖꯕ ꯃꯐꯝ ꯀꯌꯥ ꯀꯌꯥ ꯆꯠꯇꯨꯅ ꯌꯦꯡꯂꯝꯃꯤ ꯑꯃꯗꯤ ꯅꯨꯡꯉꯥꯏꯊꯣꯛꯂꯝꯃꯤ꯫ ꯀꯣꯏꯕ ꯌꯥꯕ ꯀꯣꯏꯔꯨꯔꯕꯁꯨ ꯍꯧꯖꯤꯛꯇꯤ ꯃꯍꯥꯛꯁꯨ ꯋꯥꯔꯛꯂꯦ꯫ ꯋꯥꯔꯛꯂꯕꯅꯤꯅ ꯃꯌꯨꯝꯗ ꯍꯟꯅꯤꯡꯕ ꯐꯥꯎꯔꯦ꯫ ꯑꯗꯨꯕꯨ ꯃꯇꯧ ꯀꯔꯝꯅ ꯌꯨꯝꯗ ꯍꯜꯂꯛꯀꯅꯤ ꯍꯥꯏꯗꯨꯅ ꯎꯄꯥꯏ ꯊꯤꯔꯛꯄꯗ ꯁꯒꯣꯜ ꯑꯗꯨꯒꯤ ꯑꯣꯏ ꯊꯪꯕ ꯉꯛꯁꯝꯗ ꯅꯥꯜꯂꯕꯗꯤ ꯃꯌꯨꯝꯗ ꯍꯜꯂꯛꯄ ꯌꯥꯒꯅꯤ ꯍꯥꯏꯗꯨꯅ ꯋꯥꯈꯜ ꯁꯥꯒꯠꯂꯝꯃꯤ ꯑꯃꯗꯤ ꯇꯞꯅ ꯅꯥꯜꯂꯝꯃꯤ꯫ ꯃꯇꯝ ꯑꯗꯨꯗ ꯌꯥꯝꯅ ꯋꯥꯡꯅ ꯄꯥꯏꯔꯝꯕ ꯁꯒꯣꯜꯗꯨ ꯇꯞꯅ ꯇꯞꯅ ꯇꯞꯊꯔꯛꯇꯨꯅ ꯑꯁꯨꯝ ꯑꯁꯨꯝ ꯅꯦꯝꯊꯔꯛꯂꯝꯃꯤ꯫ ꯃꯍꯥꯛꯅ ꯅꯦꯝꯊꯔꯛꯂꯤꯕ ꯃꯐꯝ ꯑꯁꯤꯁꯨ ꯑꯇꯣꯞꯄ ꯂꯩꯕꯥꯛ ꯑꯃꯅꯤ ꯍꯥꯏꯕ ꯊꯥꯕꯜꯒꯤ ꯃꯉꯥꯜ ꯑꯗꯨꯗ ꯃꯌꯦꯛ ꯁꯦꯡꯅ ꯎꯔꯝꯃꯤ꯫ ꯂꯣꯏꯅꯅ ꯑꯁꯨꯝ ꯑꯁꯨꯝ ꯅꯦꯝꯊꯔꯛꯄꯅ ꯍꯧꯖꯤꯛꯇꯤ ꯀꯣꯅꯨꯡ ꯑꯃꯒꯤ ꯌꯨꯝ ꯃꯊꯛꯇ ꯃꯍꯥꯛꯀꯤ ꯁꯒꯣꯜꯗꯨ ꯈꯥꯝꯈ꯭ꯔꯦ꯫ ꯁꯒꯣꯜ ꯑꯗꯨꯗꯒꯤ ꯀꯨꯝꯊꯔꯛꯇꯨꯅ ꯑꯄꯤꯛꯄ ꯊꯣꯡ ꯑꯃꯈꯛ ꯂꯩꯕ ꯎꯔꯝꯃꯤ꯫ ꯃꯗꯨ ꯍꯥꯡꯗꯣꯛꯇꯨꯅ ꯌꯦꯡꯂꯨꯕꯗ ꯑꯃꯝꯕ ꯃꯔꯛꯇ ꯃꯈꯥꯔꯣꯝꯗ ꯆꯠꯐꯝ ꯀꯨꯝꯐꯝ ꯑꯃ ꯂꯩꯕ ꯎꯔꯦ꯫ ꯑꯍꯥꯟꯕꯗꯗꯤ ꯔꯥꯖꯀꯨꯃꯥꯔꯗꯨ ꯑꯀꯤꯕ ꯐꯥꯎꯔꯝꯃꯤ꯫ ꯑꯗꯨꯕꯨ ꯑꯁꯨꯝ ꯑꯁꯨꯝ ꯀꯨꯝꯊꯔꯛꯄꯅ ꯑꯃꯨꯛꯁꯨ ꯊꯣꯡ ꯑꯃ ꯂꯣꯟꯗꯨꯅ ꯂꯩꯔꯝꯂꯦ꯫ ꯊꯣꯡꯗꯨ ꯇꯞꯅ ꯍꯥꯡꯗꯣꯛꯂꯨꯕꯗꯗꯤ ꯐꯖꯔꯕ ꯀꯥ ꯑꯃ ꯑꯣꯏꯔꯝꯃꯤ꯫ ꯑꯗꯨꯒ ꯃꯅꯨꯡ ꯑꯗꯨꯗ ꯃꯁꯛ ꯃꯇꯧ ꯅꯤꯡꯊꯤꯖꯈ꯭ꯔꯕꯤ ꯅꯨꯄꯤ ꯑꯃꯈꯛ ꯅꯤꯡꯉꯥꯏꯗꯅ ꯇꯨꯝꯂꯝꯕ ꯔꯥꯖꯀꯨꯃꯥꯔ ꯑꯗꯨꯅ ꯎꯔꯦ꯫ ꯐꯖꯈ꯭ꯔꯕ ꯅꯨꯄꯤ ꯑꯗꯨ ꯌꯦꯡꯅ ꯌꯦꯡꯅ ꯑꯁꯨꯝ ꯑꯁꯨꯝ ꯆꯪꯁꯤꯜꯂꯛꯇꯨꯅ ꯅꯨꯄꯤ ꯑꯗꯨꯒꯤ ꯐꯃꯨꯡꯗ ꯐꯝꯊꯗꯨꯅ ꯃꯃꯤꯠ ꯀꯨꯞꯇꯅ ꯌꯦꯡꯗꯨꯅ ꯂꯩꯔꯤꯉꯩ ꯅꯨꯄꯤꯗꯨ ꯇꯞꯅ ꯃꯃꯤꯠ ꯄꯥꯡꯊꯣꯔꯛꯂꯦ꯫ ꯅꯨꯄꯤ ꯑꯗꯨꯅ ꯐꯖꯈ꯭ꯔꯕ ꯅꯨꯄꯥ ꯑꯃꯈꯛ ꯃꯍꯥꯛꯀꯤ ꯃꯅꯥꯛꯇ ꯐꯝꯗꯨꯅ ꯂꯩꯔꯝꯕ ꯎꯕꯗ ꯃꯪꯂꯥ ꯍꯥꯏꯗꯨꯅ ꯃꯈꯨꯠꯅ ꯂꯥꯝꯗꯨꯅ ꯔꯥꯖꯀꯨꯃꯥꯔ ꯑꯗꯨꯗ ꯁꯣꯛꯂꯝꯃꯤ꯫ ꯑꯗꯨꯒ ꯑꯁꯨꯝꯅ ꯍꯪꯂꯝꯃꯤ, "ꯅꯍꯥꯛꯄꯨ ꯀꯅꯥ ꯑꯣꯏꯔꯕꯅꯣ? ꯃꯐꯝ ꯑꯁꯤꯗꯗꯤ ꯀꯝꯗꯧꯅ ꯂꯥꯛꯂꯤꯕ?" ꯔꯥꯖꯀꯨꯃꯥꯔ ꯑꯗꯨ ꯅꯣꯛꯐꯦꯠ ꯇꯧꯅ ꯈꯨꯝꯂꯛꯂꯝꯃꯤ, "ꯑꯩ ꯄꯔꯁꯤꯌꯥ ꯂꯩꯕꯥꯛꯀꯤ ꯔꯥꯖꯀꯨꯃꯥꯔꯅꯤ꯫ ꯅꯍꯥꯛ ꯀꯅꯥ ꯑꯣꯏꯔꯕꯅꯣ?" ꯅꯨꯄꯤꯗꯨꯅ ꯈꯨꯝꯃꯤ, "ꯑꯩ ꯕꯦꯡꯒꯜ ꯂꯩꯕꯥꯛꯀꯤ ꯔꯥꯖꯀꯨꯃꯥꯔꯤꯅꯤ꯫ ꯏꯄꯥꯅ ꯑꯩꯕꯨ ꯃꯐꯝ ꯑꯁꯤꯗ ꯀꯥꯂꯦꯟ ꯊꯥ ꯈꯨꯗꯤꯡꯒꯤ ꯂꯩꯅꯅꯕ ꯀꯣꯅꯨꯡꯒꯨꯝꯅ ꯐꯖꯕ ꯃꯐꯝ ꯑꯃ ꯁꯥꯗꯨꯅ ꯊꯝꯕꯤꯕꯅꯤ꯫ ꯑꯗꯨꯕꯨ ꯍꯥꯏꯌꯨ, ꯅꯍꯥꯛ ꯃꯐꯝ ꯑꯁꯤꯗ ꯀꯝꯗꯧꯅ ꯂꯥꯛꯂꯤꯕꯅꯣ? ꯑꯩꯒꯤ ꯀꯥ ꯑꯁꯤꯒꯤ ꯑꯀꯣꯏꯕꯗ ꯏꯀꯣꯏ ꯀꯣꯏꯅ ꯊꯣꯉꯥꯛꯄ ꯂꯥꯟꯃꯤ ꯀꯌꯥꯃꯔꯨꯝꯁꯨ ꯂꯩꯕꯅꯤ꯫ ꯅꯍꯥꯛꯅ ꯀꯝꯗꯧꯅ ꯃꯐꯝ ꯑꯁꯤꯗ ꯂꯩꯔꯝꯂꯤꯕꯅꯣ?" ꯑꯁꯨꯝꯅ ꯌꯥꯝꯅ ꯂꯥꯡꯇꯛꯅꯅ ꯍꯪꯂꯝꯃꯤ꯫ ꯃꯇꯝ ꯑꯁꯤꯗ ꯔꯥꯖꯀꯨꯃꯥꯔ ꯑꯗꯨꯅ ꯔꯥꯖꯀꯨꯃꯥꯔꯤ ꯑꯗꯨꯗ ꯋꯥꯔꯤ ꯄꯨꯝꯅꯃꯛ ꯇꯝꯂꯝꯃꯤ꯫ ꯃꯗꯨꯗ ꯔꯥꯖꯀꯨꯃꯥꯔꯤꯗꯨ ꯃꯃꯤꯠ ꯀꯨꯞꯇꯕ ꯃꯈꯩ ꯔꯥꯖꯀꯨꯃꯥꯔꯗ ꯌꯦꯡꯗꯨꯅ ꯌꯥꯝꯅ ꯉꯛꯅ ꯇꯥꯔꯝꯃꯤ꯫ ꯔꯥꯖꯀꯨꯃꯥꯔꯤ ꯑꯗꯨꯅ ꯁꯒꯣꯜꯗꯨ ꯀꯗꯥꯏꯅꯣ ꯌꯦꯡꯅꯤꯡꯏ ꯍꯥꯏꯕꯗ ꯔꯥꯖꯀꯨꯃꯥꯔꯗꯨꯅ ꯈꯨꯝꯃꯤ, "ꯉꯁꯤꯗꯤ ꯈꯨꯗꯣꯡ ꯆꯥꯔꯔꯣꯏ, ꯑꯍꯤꯡ ꯊꯦꯡꯂꯦ, ꯍꯌꯦꯡ ꯑꯌꯨꯛ ꯑꯉꯟꯕꯗ ꯑꯩ ꯅꯉꯣꯟꯗ ꯁꯣꯏꯗꯅ ꯎꯠꯂꯒꯦ" ꯍꯥꯏꯗꯨꯅ ꯊꯥꯖꯕ ꯄꯤꯔꯝꯃꯤ꯫ ꯈꯨꯗꯛ ꯑꯗꯨꯗ ꯔꯥꯖꯀꯨꯃꯥꯔꯤꯗꯨꯅ ꯃꯅꯥꯏ ꯃꯁꯜ ꯍꯧꯗꯣꯛꯇꯨꯅ ꯆꯥꯅ ꯊꯛꯅꯅꯕ ꯁꯤꯜ ꯂꯥꯡꯗꯨꯅ ꯔꯥꯖꯀꯨꯃꯥꯔꯕꯨ ꯑꯇꯤꯊꯤ ꯑꯃꯒꯤ ꯁꯦꯕꯥ ꯃꯇꯤꯛ ꯆꯥꯅ ꯇꯧꯔꯝꯃꯤ꯫ ꯐꯖꯔꯕ ꯀꯥ ꯑꯃꯁꯨ ꯁꯦꯝ ꯁꯥꯗꯨꯅ ꯔꯥꯖꯀꯨꯃꯥꯔꯗꯨ ꯑꯍꯤꯡꯗꯨꯃ ꯂꯦꯛꯅꯅꯕ ꯁꯤꯜꯂꯝꯃꯤ꯫ ꯃꯇꯧ ꯑꯁꯨꯝꯅ ꯇꯦꯜꯂꯕ ꯑꯍꯤꯡꯒꯤ ꯃꯇꯝ ꯑꯁꯤꯗ ꯔꯥꯖꯀꯨꯃꯥꯔꯤ ꯑꯗꯨꯅ ꯔꯥꯖꯀꯨꯃꯥꯔ ꯑꯗꯨꯕꯨ ꯑꯄꯥꯝ ꯅꯨꯡꯁꯤ ꯄꯣꯛꯈꯤꯔꯝꯃꯤ꯫ ꯃꯔꯝ ꯑꯁꯤꯅ ꯑꯌꯨꯛ ꯑꯉꯟꯕꯗ ꯐꯖꯔꯕ ꯐꯤꯖꯦꯠ ꯂꯩꯇꯦꯡ ꯇꯧꯗꯨꯅ ꯄꯨꯛꯅꯤꯡ ꯍꯨꯅ ꯀꯦꯁꯤꯟꯗꯨꯅ ꯔꯥꯖꯀꯨꯃꯥꯔ ꯑꯗꯨꯕꯨ ꯊꯣꯔꯛꯄ ꯉꯥꯏꯔꯝꯃꯤ꯫ ꯊꯣꯉꯥꯛꯄ ꯑꯃꯅ ꯔꯥꯖꯀꯨꯃꯥꯔ ꯑꯗꯨꯒꯤ ꯀꯥ ꯑꯗꯨꯗ ꯆꯪꯈꯤꯗꯨꯅ ꯔꯥꯖꯀꯨꯃꯥꯔꯤꯅ ꯃꯍꯥꯛꯄꯨ ꯃꯄꯥꯟꯗ ꯉꯥꯏꯗꯨꯅ ꯂꯩꯔꯦ ꯍꯥꯏꯗꯨꯅ ꯇꯝꯃꯤ꯫ ꯔꯥꯖꯀꯨꯃꯥꯔ ꯑꯗꯨꯁꯨ ꯀꯥ ꯑꯗꯨꯗꯒꯤ ꯊꯣꯛꯂꯛꯄ ꯃꯇꯝꯗ ꯔꯥꯖꯀꯨꯃꯥꯔꯤꯒꯤ ꯁꯛꯐꯝꯗꯨ ꯎꯔꯨꯕꯗ ꯄꯨꯡꯉꯥꯎ ꯉꯥꯎꯈ꯭ꯔꯦ꯫ ꯃꯍꯥꯛꯀꯤ ꯄꯨꯟꯁꯤꯗ ꯑꯁꯤꯒꯨꯝꯅ ꯐꯖꯔꯕꯤ ꯅꯨꯄꯤ ꯑꯃꯠꯇ ꯎꯈꯤꯕ ꯂꯩꯇ꯭ꯔꯦ꯫ ꯃꯇꯧ ꯑꯁꯨꯝꯅ ꯔꯥꯖꯀꯨꯃꯥꯔ ꯑꯁꯤꯅꯁꯨ ꯔꯥꯖꯀꯨꯃꯥꯔꯤ ꯑꯁꯤꯕꯨ ꯑꯄꯥꯝ ꯅꯨꯡꯁꯤ ꯐꯥꯎꯈ꯭ꯔꯦ꯫ ꯑꯌꯨꯛ ꯑꯉꯟꯕꯒꯤ ꯑꯆꯥ ꯑꯊꯛ ꯇꯧꯔꯕ ꯃꯇꯨꯡꯗ ꯌꯨꯝꯊꯛ ꯑꯗꯨꯗ ꯃꯈꯣꯏ ꯑꯅꯤꯃꯛ ꯀꯥꯈꯠꯇꯨꯅ ꯁꯒꯣꯜ ꯑꯗꯨꯕꯨ ꯌꯦꯡꯂꯝꯃꯤ꯫ ꯃꯇꯧ ꯑꯁꯨꯝꯅ ꯔꯥꯖꯀꯨꯃꯥꯔꯗꯨ ꯃꯐꯝ ꯑꯗꯨꯗ ꯆꯌꯣꯜ ꯑꯃꯃꯨꯛ ꯂꯩꯔꯝꯃꯤ꯫ ꯀꯨꯏꯁꯤꯜꯂꯛꯂꯕ ꯑꯁꯤꯗꯗꯤ ꯔꯥꯖꯀꯨꯃꯥꯔꯗꯨ ꯃꯍꯥꯛꯀꯤ ꯂꯩꯕꯥꯛꯇꯨ ꯅꯤꯡꯁꯤꯡꯂꯛꯂꯦ꯫ ꯃꯔꯝ ꯑꯗꯨꯅ ꯔꯥꯖꯀꯨꯃꯥꯔꯤ ꯑꯗꯨꯗ ꯑꯁꯨꯝꯅ ꯍꯥꯏꯔꯝꯃꯤ, "ꯁꯛꯍꯦꯜꯂꯕꯤ, ꯑꯩꯒꯤ ꯏꯄꯥꯗꯨ ꯑꯩꯕꯨ ꯎꯗꯕꯗ ꯂꯩꯐꯝ ꯈꯪꯂꯝꯂꯔꯣꯏ꯫ ꯄꯥꯈꯠꯄ ꯅꯨꯡꯁꯨꯛ ꯅꯨꯡꯖꯥꯅꯕ ꯑꯃꯗꯤ ꯑꯩꯒꯤ ꯏꯋꯥ ꯏꯄꯥꯎ ꯇꯥꯗꯕꯅ ꯃꯍꯥꯛ ꯌꯥꯝꯅ ꯋꯥꯔꯝꯂꯒꯅꯤ꯫ ꯑꯗꯨꯅ ꯑꯩ ꯊꯨꯅ ꯑꯩꯒꯤ ꯂꯩꯕꯥꯛꯇ ꯍꯟꯗꯕ ꯌꯥꯗ꯭ꯔꯦ꯫ ꯑꯩꯍꯥꯛ ꯑꯩꯒꯤ ꯂꯩꯕꯥꯛꯇ ꯍꯜꯂꯨꯒꯦ, ꯑꯗꯨꯒ ꯁꯣꯏꯗꯅ ꯅꯍꯥꯛꯀꯤ ꯅꯅꯥꯛ ꯑꯁꯤꯗ ꯑꯃꯨꯛ ꯂꯥꯛꯈꯤꯅꯤ꯫ ꯑꯗꯨꯒ ꯃꯇꯨꯡꯗ ꯑꯩꯈꯣꯏ ꯑꯅꯤ ꯆꯥꯎꯅ ꯂꯨꯍꯣꯡꯂꯁꯤ꯫" ꯔꯥꯖꯀꯨꯃꯥꯔ ꯑꯗꯨꯒꯤ ꯋꯥꯐꯝ ꯑꯗꯨꯗ ꯅꯨꯡꯅꯥꯡꯕ ꯄꯣꯛꯂꯕ ꯔꯥꯖꯀꯨꯃꯥꯔꯤ ꯑꯗꯨꯅꯗꯤ ꯑꯁꯨꯝꯅ ꯃꯊ꯭ꯋꯥꯏ ꯋꯥꯅ ꯈꯨꯝꯂꯝꯃꯤ, "ꯍꯧꯖꯤꯛꯃꯛ ꯅꯍꯥꯛꯅ ꯑꯩꯍꯥꯛꯄꯨ ꯅꯍꯥꯛꯀꯤ ꯂꯩꯕꯥꯛ ꯑꯗꯨ ꯇꯝꯅ ꯄꯨꯗꯨꯅ ꯆꯠꯈꯤꯕꯗꯤ ꯀꯔꯤ ꯑꯀꯥꯏꯕ ꯂꯩꯕꯒꯦ? ꯑꯩꯍꯥꯛꯇꯤ ꯄꯥꯝꯃꯨꯕ ꯅꯍꯥꯛ ꯌꯥꯎꯗꯅ ꯍꯤꯡꯕꯁꯨ ꯉꯝꯖꯔꯣꯏ꯫ ꯃꯤꯠꯀꯨꯞ ꯑꯃ ꯐꯥꯎꯕ ꯅꯨꯡꯁꯤꯕ ꯅꯍꯥꯛꯄꯨ ꯎꯗꯕꯗ ꯂꯩꯇꯥꯐꯝ ꯈꯪꯖꯗꯦ꯫" ꯔꯥꯖꯀꯨꯃꯥꯔꯤꯒꯤ ꯃꯊ꯭ꯋꯥꯏ ꯋꯥꯖꯕꯗꯨ ꯔꯥꯖꯀꯨꯃꯥꯔꯅ ꯈꯪꯉꯤ꯫ ꯑꯗꯨꯕꯨ ꯃꯍꯥꯛꯀꯤ ꯃꯄꯥ ꯏꯕꯨꯡꯉꯣ ꯅꯤꯡꯊꯧꯅꯗꯤ ꯋꯥꯐꯝꯁꯤ ꯌꯥꯔꯛꯀꯗ꯭ꯔꯥ ꯍꯪꯂꯨꯕꯗ ꯔꯥꯖꯀꯨꯃꯥꯔꯤꯅ ꯈꯨꯝꯂꯛꯂꯝꯃꯤ, "ꯑꯩꯍꯥꯛꯀꯤ ꯏꯄꯥ ꯅꯤꯡꯊꯧꯅ ꯅꯍꯥꯛꯀꯤ ꯋꯥꯐꯝꯗꯨ ꯀꯩꯗꯧꯅꯨꯡꯗ ꯌꯥꯔꯛꯂꯣꯏ꯫ ꯌꯥꯔꯣꯏ ꯍꯥꯏꯕ ꯈꯪꯕꯅꯅꯤ ꯑꯩꯍꯥꯛꯅ ꯉꯁꯤ ꯍꯧꯖꯤꯛꯃꯛ ꯆꯠꯈ꯭ꯔꯁꯤ ꯍꯥꯏꯔꯤꯕꯁꯤ꯫ ꯀꯅꯥꯁꯨ ꯎꯗ꯭ꯔꯤꯉꯩ ꯈꯪꯗ꯭ꯔꯤꯉꯩ ꯃꯤꯠꯀꯨꯞ ꯑꯁꯤꯗ ꯆꯠꯈ꯭ꯔꯁꯤ꯫" ꯃꯇꯧ ꯑꯁꯨꯝꯅ ꯃꯈꯣꯏ ꯑꯅꯤ ꯀꯨꯞꯅ ꯈꯟꯅꯔꯕ ꯃꯇꯨꯡꯗ ꯃꯤꯠꯀꯨꯞ ꯐꯥꯗꯅ ꯃꯒꯨꯟ ꯂꯩꯔꯕ ꯁꯒꯣꯜ ꯑꯗꯨ ꯇꯣꯡꯈꯠꯇꯨꯅ ꯑꯇꯤꯌꯥ ꯇꯝꯅ ꯄꯥꯏꯈꯠꯂꯛꯂꯝꯃꯤ꯫ ꯃꯈꯣꯏ ꯑꯅꯤꯃꯛ ꯅꯨꯡꯁꯤ ꯄꯟꯊꯨꯡ ꯌꯧꯔꯅꯤ ꯍꯥꯏꯕꯒꯤ ꯅꯨꯡꯉꯥꯏꯕꯇ ꯅꯠꯇꯅ ꯑꯍꯥꯡꯕ ꯃꯥꯂꯪ ꯑꯗꯨꯗ ꯏꯀꯣꯏ ꯀꯣꯏꯅ ꯄꯥꯏꯗꯨꯅ ꯂꯥꯛꯄ ꯑꯁꯤꯗꯗꯤ ꯑꯃꯨꯛꯀ ꯍꯦꯟꯅ ꯅꯨꯡꯉꯥꯏꯕꯒꯤ ꯏꯅꯣꯠ ꯍꯥꯞꯈ꯭ꯔꯦ꯫ ꯔꯥꯖꯀꯨꯃꯥꯔꯒꯤ ꯄꯔꯁꯤꯌꯥ ꯂꯩꯕꯥꯛ ꯇꯝꯅ ꯑꯁꯨꯝ ꯂꯥꯛꯄ ꯃꯇꯝꯗ ꯍꯧꯖꯤꯛꯇꯤ ꯂꯩꯕꯥꯛ ꯑꯗꯨ ꯌꯧꯔꯛꯄ ꯑꯗꯨꯋꯥꯏꯗ ꯑꯎꯕ ꯄ꯭ꯔꯖꯥ ꯃꯤꯌꯥꯝꯅ ꯔꯥꯖꯀꯨꯃꯥꯔ ꯍꯜꯂꯛꯂꯦ ꯍꯥꯏꯗꯨꯅ ꯍꯔꯥꯎꯅꯔꯝꯃꯤ꯫ ꯌꯥꯝꯅ ꯊꯨꯅ ꯃꯄꯥ ꯏꯕꯨꯡꯉꯣ ꯁꯨꯜꯇꯥꯟꯒꯤ ꯅꯥꯀꯣꯡ ꯌꯧꯈ꯭ꯔꯦ꯫ ꯁꯨꯜꯇꯥꯟꯗꯨꯗꯤ ꯂꯥꯛꯂꯤꯕ ꯄꯥꯎꯗꯨ ꯊꯥꯖꯔꯝꯗꯦ ꯑꯃꯗꯤ ꯃꯊꯃꯣꯏꯁꯨ ꯇꯅꯤꯛ ꯇꯅꯤꯛꯂꯝꯃꯤ꯫ ꯃꯍꯥꯛ ꯃꯍꯥꯛꯀꯤ ꯃꯆꯥꯅꯨꯄꯥꯗꯨ ꯎꯅꯤꯡꯕꯅ ꯉꯥꯎꯔꯝꯃꯤ꯫ ꯑꯁꯣꯝꯗꯅ ꯔꯥꯖꯀꯨꯃꯥꯔ ꯑꯗꯨꯅ ꯁꯒꯣꯜ ꯑꯗꯨ ꯂꯩꯕꯥꯛ ꯑꯗꯨꯒꯤ ꯆꯤꯗꯥꯏꯗ ꯈꯥꯝꯗꯨꯅ ꯔꯥꯖꯀꯨꯃꯥꯔꯤ ꯑꯗꯨꯕꯨ ꯃꯅꯥꯏ ꯃꯁꯜ ꯈꯔ ꯇꯧꯗꯨꯅ ꯁꯦꯟꯅꯍꯟꯗꯨꯅ ꯂꯩꯍꯜꯂꯝꯃꯤ ꯑꯃꯁꯨꯡ ꯃꯄꯥ ꯏꯕꯨꯡꯉꯣꯗ ꯃꯍꯥꯛꯀꯤ ꯈꯣꯡꯆꯠꯀꯤ ꯋꯥꯔꯤ ꯂꯤꯔꯨꯈꯤꯒꯦ, ꯑꯗꯨꯒ ꯃꯍꯥꯛꯀꯤ ꯊꯋꯥꯏꯅ ꯈꯣꯏꯗꯥꯖꯕꯤ ꯅꯍꯥꯛꯄꯨꯁꯨ ꯄꯨꯔꯛꯂꯕꯅꯤ ꯍꯥꯏꯗꯨꯅ ꯍꯥꯟꯅ ꯇꯝꯂꯨꯒꯦ ꯍꯥꯏꯔꯝꯃꯤ꯫ ꯃꯇꯧ ꯑꯁꯨꯝꯅ ꯁꯥꯗꯥꯟꯕ ꯆꯠꯄꯗ ꯄꯣꯊꯥꯅꯕ ꯁꯥꯕ ꯁꯪ ꯐꯖꯔꯕ ꯄꯣꯊꯥꯁꯪ ꯑꯃꯗ ꯔꯥꯖꯀꯨꯃꯥꯔꯤ ꯑꯗꯨ ꯃꯅꯥꯏ ꯃꯁꯜ ꯃꯌꯥꯝꯒ ꯂꯣꯏꯅꯅ ꯅꯨꯡꯉꯥꯏꯅ ꯊꯝꯕꯤꯔꯝꯃꯤ꯫ ꯑꯗꯨꯒ ꯔꯥꯖꯀꯨꯃꯥꯔ ꯑꯗꯨꯅ ꯀꯣꯅꯨꯡꯗ ꯂꯥꯛꯂꯦ꯫ ꯔꯥꯖꯀꯨꯃꯥꯔꯕꯨ ꯎꯖꯕꯗ ꯁꯨꯜꯇꯥꯟꯗꯨꯗꯤ ꯃꯄꯤ ꯏꯔꯥ ꯆꯦꯟꯕ ꯃꯈꯩ ꯍꯔꯥꯎꯔꯝꯃꯤ꯫ ꯀꯞꯂꯗꯨꯅ ꯃꯊꯥꯅꯨꯡꯗ ꯃꯇꯝ ꯈꯔ ꯎꯔꯨꯗ꯭ꯔꯕ ꯃꯆꯥꯅꯨꯄꯥ ꯑꯗꯨꯕꯨ ꯀꯣꯟꯁꯤꯜꯂꯝꯃꯤ꯫ ꯔꯥꯖꯀꯨꯃꯥꯔꯅ ꯃꯍꯥꯛꯀꯤ ꯈꯣꯡꯆꯠ ꯑꯗꯨꯒꯤ ꯋꯥꯔꯤ ꯂꯤꯔꯗꯨꯅ ꯃꯄꯥꯗ ꯈꯪꯍꯜꯂꯤ꯫ ꯃꯍꯥꯛꯅ ꯕꯦꯡꯒꯜꯒꯤ ꯔꯥꯖꯀꯨꯃꯥꯔꯤ ꯑꯃ ꯄꯨꯔꯛꯇꯨꯅ ꯄꯣꯊꯥꯁꯪꯗ ꯂꯩꯍꯧꯔꯤ ꯇꯝꯂꯨꯕꯗ ꯃꯄꯥ ꯅꯤꯡꯊꯧꯅ ꯍꯥꯏꯔꯛꯂꯝꯃꯤ꯫ "ꯏ, ꯀꯔꯤ ꯍꯥꯏꯕ? ꯀꯔꯤꯒꯤꯗꯃꯛ ꯃꯐꯝ ꯑꯗꯨꯗ ꯄꯟꯊꯗꯨꯅ ꯊꯝꯂꯤꯕꯅꯣ? ꯀꯣꯅꯨꯡ ꯑꯁꯤꯗ ꯄꯨꯔꯛꯄ ꯌꯥꯗꯕ꯭ꯔꯣ? ꯆꯠꯂꯨ, ꯍꯧꯖꯤꯛꯃꯛ ꯂꯧꯔꯨꯆꯣ꯫ ꯂꯨꯍꯣꯡꯕ ꯍꯥꯏꯕꯁꯤꯗꯤ ꯊꯦꯡꯊꯕꯗ ꯑꯐꯕ ꯑꯃꯠꯇ ꯑꯣꯏꯗꯦ꯫ ꯑꯊꯨꯕ ꯃꯇꯝꯗ ꯂꯨꯍꯣꯡꯅꯕ ꯁꯤꯟꯒꯗꯕꯅꯤ꯫" ꯃꯁꯤꯒ ꯏꯔꯣꯏꯅꯅ ꯁꯨꯜꯇꯥꯟꯅ ꯐꯥꯖꯤꯟꯗꯨꯅ ꯊꯝꯂꯤꯕ ꯅꯍꯥ ꯑꯗꯨ ꯊꯥꯗꯣꯛꯅꯕ ꯌꯥꯊꯪ ꯇꯧꯔꯝꯃꯤ꯫ ꯅꯍꯥ ꯑꯗꯨ ꯀꯩꯁꯨꯝꯁꯪꯗꯒꯤ ꯊꯣꯔꯛꯇꯨꯅ ꯁꯨꯜꯇꯥꯟꯒꯤ ꯃꯅꯥꯛ ꯍꯦꯛ ꯌꯧꯔꯛꯄ ꯃꯇꯝꯗ ꯁꯨꯜꯇꯥꯟ ꯑꯗꯨꯅ ꯑꯁꯨꯝꯅ ꯍꯥꯏꯔꯝꯃꯤ, "ꯅꯨꯄꯥ, ꯑꯩꯅ ꯅꯍꯥꯛꯄꯨ ꯀꯩꯁꯨꯝꯁꯪꯗꯒꯤ ꯊꯥꯗꯣꯛꯂꯤꯕ ꯑꯁꯤ ꯑꯩꯒꯤ ꯋꯥꯁꯛꯀꯤ ꯃꯇꯨꯡ ꯏꯟꯅ ꯏꯆꯥꯅꯨꯄꯥ ꯑꯗꯨꯕꯨ ꯁꯣꯏꯗ ꯉꯥꯝꯗꯅ ꯍꯜꯂꯛꯄ ꯑꯁꯤꯒꯤꯅꯤ꯫ ꯑꯗꯨꯕꯨ ꯇꯥꯈꯣ, ꯅꯍꯥꯛꯀꯤ ꯁꯒꯣꯜꯗꯨ ꯑꯩ ꯄꯥꯝꯗ꯭ꯔꯦ꯫ ꯃꯗꯨ ꯈꯨꯗꯣꯡꯊꯤꯕ ꯌꯥꯝꯅ ꯊꯣꯛꯀꯗꯕ ꯃꯥꯜꯂꯤ꯫ ꯁꯒꯣꯜ ꯑꯗꯨ ꯅꯍꯥꯛ ꯄꯨꯖꯈ꯭ꯔꯣ꯫" ꯋꯥꯍꯩꯗꯨ ꯇꯥꯔꯨꯕꯗ ꯊꯃꯣꯏ ꯁꯣꯛꯅ ꯅꯍꯥ ꯑꯗꯨ ꯀꯣꯅꯨꯡꯗꯒꯤ ꯊꯣꯔꯛꯂꯝꯃꯤ꯫ ꯃꯍꯥꯛꯅ ꯈꯜꯂꯨꯕ ꯄꯨꯝꯅꯃꯛ ꯑꯣꯟꯅꯈ꯭ꯔꯦ꯫ ꯃꯗꯨꯒꯤꯁꯨ ꯃꯊꯛꯇ ꯃꯍꯥꯛꯄꯨꯁꯨ ꯑꯋꯥꯐꯝꯗ ꯇꯥꯍꯟꯕ, ꯑꯗꯨꯒ ꯃꯍꯥꯛꯅ ꯍꯥꯏꯖꯔꯨꯕ ꯑꯗꯨꯕꯨꯁꯨ ꯏꯀꯥꯏꯕ ꯄꯤꯔꯛꯄ ꯍꯥꯏꯅ ꯈꯜꯂꯗꯨꯅ ꯁꯨꯜꯇꯥꯟ ꯑꯗꯨꯗ ꯂꯃꯟ ꯈꯨꯝꯅꯤꯡꯂꯝꯃꯤ꯫ ꯃꯗꯨꯅ ꯃꯔꯝ ꯑꯣꯏꯔꯒ ꯂꯝꯕꯤ ꯆꯠꯅ ꯆꯠꯅ ꯋꯥꯈꯜ ꯇꯧꯏ꯫ ꯃꯍꯥꯛꯅ ꯑꯇꯣꯞꯄ ꯃꯤꯑꯣꯏꯁꯤꯡꯗ ꯍꯪꯗꯨꯅ ꯂꯩꯕꯥꯛ ꯑꯁꯤꯒꯤ ꯔꯥꯖꯀꯨꯃꯥꯔꯅ ꯄꯨꯔꯛꯈꯤ ꯍꯥꯏꯔꯤꯕ ꯔꯥꯖꯀꯨꯃꯥꯔꯤ ꯑꯃꯅ ꯂꯩꯔꯤꯕ ꯃꯐꯝ ꯑꯗꯨꯒꯤ ꯃꯇꯥꯡꯗ ꯈꯪꯗꯣꯛꯂꯝꯃꯤ꯫ ꯑꯗꯨꯒ ꯄꯣꯊꯥꯁꯪ ꯑꯗꯨ ꯇꯝꯅ ꯂꯥꯛꯂꯝꯃꯤ꯫ ꯄꯣꯊꯥꯁꯪꯗꯨ ꯍꯦꯛ ꯌꯧꯕꯒꯗꯤ ꯃꯍꯥꯛꯅ ꯑꯁꯨꯝꯅ ꯍꯥꯏꯔꯝꯃꯤ, "ꯊꯣꯉꯥꯛꯄꯁꯤꯡ, ꯑꯩꯍꯥꯛꯁꯤ ꯏꯅꯤꯡꯊꯧ ꯃꯍꯥꯔꯥꯖꯅ ꯔꯥꯖꯀꯨꯃꯥꯔꯤꯕꯨ ꯌꯦꯡꯁꯤꯜꯂꯨꯅꯕ ꯊꯥꯔꯛꯄꯅꯤ꯫ ꯑꯗꯨꯅ ꯍꯧꯖꯤꯛ ꯑꯩꯅ ꯔꯥꯖꯀꯨꯃꯥꯔꯤ ꯑꯁꯤꯕꯨ ꯍꯦꯟꯅ ꯁꯥꯐꯒꯗꯕ ꯃꯐꯝ ꯑꯃꯗ ꯄꯨꯗꯕ ꯌꯥꯗ꯭ꯔꯦ꯫" ꯃꯇꯧ ꯑꯁꯨꯝꯅ ꯑꯃꯨꯛ ꯅꯍꯥ ꯑꯗꯨꯅ ꯁꯒꯣꯜ ꯇꯣꯡꯈꯠꯇꯨꯅ ꯔꯥꯖꯀꯨꯃꯥꯔꯤ ꯑꯗꯨꯕꯨꯁꯨ ꯇꯣꯡꯍꯟꯗꯨꯅ ꯃꯐꯝ ꯑꯗꯨꯗꯒꯤ ꯊꯨꯅ ꯌꯥꯡꯅ ꯄꯥꯏꯈ꯭ꯔꯦ꯫ ꯄꯨꯡ ꯑꯃ ꯑꯅꯤꯔꯣꯝ ꯄꯥꯏꯔꯕ ꯃꯇꯨꯡꯗ ꯀꯥꯁꯃꯤꯔꯒꯤ ꯂꯥꯟꯕꯟ ꯂꯥꯟꯁꯤꯜꯂꯛꯂꯕꯗ ꯇꯞꯅ ꯅꯦꯝꯊꯅ ꯄꯥꯏꯊꯔꯛꯂꯝꯃꯤ꯫ ꯑꯗꯨꯒ ꯑꯁꯨꯛꯄ ꯎꯃꯪ ꯑꯃꯗ ꯁꯒꯣꯜꯗꯨ ꯈꯥꯝꯂꯝꯃꯤ꯫ ꯃꯇꯥꯡ ꯑꯁꯤꯗꯗꯤ ꯔꯥꯖꯀꯨꯃꯥꯔꯤꯅ ꯇꯧꯔꯤꯕ ꯊꯕꯛ ꯑꯁꯤ ꯆꯤꯡꯅꯔꯛꯄꯗꯒꯤ ꯃꯍꯥꯛꯄꯨ ꯀꯟꯕꯤꯅꯕ ꯀꯣꯏꯔꯥꯎ ꯂꯥꯎꯔꯝꯃꯤ꯫ ꯂꯥꯏꯕꯛ ꯐꯕꯗꯒꯤ ꯃꯐꯝ ꯑꯗꯨꯃꯛꯇꯗꯁꯨ ꯀꯥꯁꯃꯤꯔꯒꯤ ꯁꯨꯜꯇꯥꯟꯗꯨ ꯁꯥꯗꯥꯟꯕ ꯂꯥꯛꯄꯗ ꯔꯥꯖꯀꯨꯃꯥꯔꯤꯗꯨꯅ ꯂꯥꯎꯔꯤꯕꯗꯨ ꯇꯥꯔꯗꯨꯅ ꯃꯍꯥꯛꯀꯤ ꯈꯣꯡꯃꯤ ꯂꯥꯟꯃꯤ ꯀꯌꯥꯒ ꯆꯦꯟꯁꯤꯜꯂꯛꯂꯝꯃꯤ꯫ ꯑꯗꯨꯒ ꯔꯥꯖꯀꯨꯃꯥꯔꯤꯕꯨ ꯀꯜꯂꯝꯃꯤ꯫ ꯔꯥꯖꯀꯨꯃꯥꯔꯤ ꯑꯗꯨꯅ ꯊꯣꯛꯈ꯭ꯔꯤꯕ ꯊꯧꯗꯣꯛ ꯄꯨꯝꯅꯃꯛ ꯂꯤꯗꯨꯅ ꯇꯥꯍꯟꯕꯗꯒꯤ ꯁꯨꯜꯇꯥꯟ ꯑꯗꯨꯅꯁꯨ ꯌꯥꯝꯅ ꯁꯥꯎꯔꯝꯃꯤ꯫ ꯃꯔꯝ ꯑꯗꯨꯅ ꯅꯍꯥ ꯑꯗꯨꯕꯨ ꯐꯥꯖꯤꯟꯗꯨꯅ ꯊꯝꯅꯅꯕ ꯃꯅꯥꯏꯁꯤꯡ ꯑꯗꯨꯗ ꯐꯥꯍꯜꯂꯝꯃꯤ꯫ ꯑꯁꯨꯝꯅ ꯁꯨꯜꯇꯥꯟ ꯑꯗꯨꯅ ꯔꯥꯖꯀꯨꯃꯥꯔꯤ ꯑꯗꯨꯕꯨ ꯃꯍꯥꯛꯀꯤ ꯀꯣꯅꯨꯡ ꯇꯝꯅ ꯄꯨꯔꯛꯂꯝꯃꯤ꯫ ꯐꯖꯕ ꯂꯩꯔꯥꯡ ꯎꯕꯗ ꯉꯥꯎꯔꯣꯏꯗꯕ ꯈꯣꯏꯃꯨ ꯂꯩꯇꯕꯒꯨꯝ, ꯁꯨꯜꯇꯥꯟ ꯑꯁꯤꯅ ꯔꯥꯖꯀꯨꯃꯥꯔꯤ ꯑꯁꯤꯒꯤ ꯆꯤꯡ ꯂꯦꯝꯅ ꯐꯖꯔꯕ ꯁꯛꯇꯝ ꯎꯔꯨꯕꯗ ꯃꯍꯥꯛꯀꯤ ꯇꯥꯂꯣꯏ ꯑꯣꯏꯅꯤꯡꯂꯛꯂꯝꯃꯤ꯫ ꯐꯥꯊꯕ ꯉꯝꯗ꯭ꯔꯕ ꯃꯍꯥꯛꯀꯤ ꯋꯥꯈꯜ ꯑꯗꯨꯅ ꯍꯨꯝꯗꯨꯅ ꯄꯨꯈꯤꯕꯅ ꯍꯧꯖꯤꯛꯇꯤ ꯅꯨꯄꯤ ꯑꯁꯤ ꯃꯍꯥꯛꯀꯤ ꯔꯥꯅꯤ ꯑꯣꯏꯅ ꯍꯥꯞꯂꯒꯦ ꯍꯥꯏꯅ ꯆꯞ ꯌꯨꯡꯅ ꯈꯟꯈ꯭ꯔꯦ꯫ ꯑꯃꯗꯤ ꯃꯊꯪꯒꯤ ꯅꯨꯃꯤꯠꯇ ꯃꯍꯥꯛꯄꯨ ꯂꯩꯕꯥꯛ ꯄꯨꯡꯖꯥꯎ ꯊꯤꯟꯅ ꯂꯨꯍꯣꯡꯂꯒꯅꯤ ꯍꯥꯏꯗꯨꯅ ꯄꯥꯎ ꯁꯟꯗꯣꯛꯂꯝꯃꯤ꯫ ꯔꯥꯖꯀꯨꯃꯥꯔꯤ ꯑꯁꯤꯅ ꯃꯊꯪꯒꯤ ꯅꯨꯃꯤꯠ ꯍꯦꯛ ꯌꯥꯍꯧꯔꯛꯄꯒ ꯁꯤꯜꯂꯤ ꯂꯥꯡꯂꯤꯕ ꯃꯌꯥꯝ ꯑꯗꯨ ꯎꯕꯗ ꯉꯛꯄꯅ ꯈꯝ ꯊꯦꯡꯈ꯭ꯔꯦ꯫ ꯃꯍꯥꯛꯅ ꯃꯅꯥꯏꯅꯨꯕꯤ ꯑꯃꯗ ꯆꯪꯁꯤꯟꯗꯨꯅ ꯍꯪꯂꯨꯕꯗ, ꯃꯍꯥꯛꯀ ꯅꯤꯡꯊꯧ ꯑꯗꯨꯒ ꯂꯨꯍꯣꯡꯅꯕ ꯁꯦꯝ ꯁꯥꯔꯤꯕꯅꯤ ꯍꯥꯏꯗꯨꯅ ꯈꯨꯝꯂꯛꯄꯗ, ꯑꯋꯥꯕꯒꯤ ꯃꯊꯛꯇ ꯑꯋꯥꯕ ꯑꯃ ꯑꯣꯏꯈ꯭ꯔꯦ꯫ ꯔꯥꯖꯀꯨꯃꯥꯔ ꯀꯥꯏꯅꯕꯒꯤ ꯑꯋꯥ ꯃꯩꯆꯥꯛ ꯑꯁꯤꯒꯤ ꯃꯊꯛꯇ ꯁꯛꯈꯪꯗꯕ ꯃꯤꯑꯣꯏ ꯑꯃꯒ ꯅꯝꯗꯨꯅ ꯂꯨꯍꯣꯡꯒꯗꯧꯔꯦ ꯈꯜꯂꯨꯕꯗ ꯂꯦꯞꯄ ꯂꯩꯇꯅ ꯃꯃꯤꯠꯇꯒꯤ ꯃꯄꯤ ꯆꯤꯟꯊꯔꯝꯃꯤ꯫ ꯑꯗꯨꯕꯨ ꯊꯃꯣꯏꯅ ꯈꯣꯏꯗꯥꯈꯤꯕ ꯇꯝꯕ ꯄꯥꯈꯪ ꯃꯉꯣꯟꯗ ꯊꯃꯣꯏ ꯁꯤꯟꯅꯗꯅ ꯑꯇꯣꯞꯄ ꯀꯅꯥꯗꯁꯨ ꯊꯃꯣꯏ ꯄꯤꯊꯣꯛꯂꯣꯏ ꯍꯥꯏꯕ ꯋꯥꯈꯜꯅ ꯂꯝꯖꯤꯡꯂꯗꯨꯅ ꯔꯥꯖꯀꯨꯃꯥꯔꯤ ꯑꯁꯤ ꯋꯥꯈꯜ ꯇꯧꯕ ꯍꯧꯔꯛꯂꯝꯃꯤ꯫ ꯃꯍꯥꯛ ꯃꯐꯝ ꯑꯁꯤꯗ ꯐꯥꯗꯨꯅ ꯊꯝꯕꯒ ꯆꯞ ꯃꯥꯟꯅꯔꯤꯕꯅꯤ ꯃꯔꯝ ꯑꯗꯨꯅ ꯌꯥꯝꯅ ꯍꯩꯅ ꯁꯤꯡꯅ ꯋꯥꯈꯜ ꯂꯧꯁꯤꯡ ꯇꯧꯗꯨꯅ ꯃꯐꯝ ꯑꯁꯤꯗꯒꯤ ꯅꯥꯟꯊꯣꯛꯇꯕ ꯌꯥꯗꯦ ꯈꯜꯂꯗꯨꯅ ꯈꯨꯗꯛ ꯑꯗꯨꯗ ꯌꯥꯝꯅ ꯍꯧꯅ ꯀꯞꯄ ꯂꯥꯎꯕ ꯍꯧꯔꯛꯂꯝꯃꯤ꯫ ꯀꯞꯄ ꯂꯥꯎꯕ ꯍꯦꯟꯃꯜꯂꯛꯇꯨꯅ ꯔꯥꯖꯀꯨꯃꯥꯔꯤ ꯂꯩꯃꯥꯏꯗ ꯒ꯭ꯌꯥꯟ ꯃꯥꯡꯗꯨꯅ ꯇꯥꯈ꯭ꯔꯦ꯫ ꯃꯍꯥꯛꯅ ꯒ꯭ꯌꯥꯟ ꯂꯥꯛꯄ ꯃꯇꯝꯗꯗꯤ ꯀꯔꯤ ꯇꯧꯕꯒꯤ ꯃꯍꯥꯛ ꯑꯁꯤ ꯑꯉꯥꯎꯕꯤ ꯁꯥꯔꯣꯏꯗꯧꯔꯤꯕꯅꯣ? ꯃꯍꯥꯛꯅ ꯀꯔꯤꯒꯨꯝꯕ ꯑꯉꯥꯎꯕꯤ ꯑꯃ ꯁꯥꯔꯕꯗꯤ ꯁꯨꯜꯇꯥꯟ ꯑꯗꯨꯅ ꯑꯉꯥꯎꯕꯤ ꯑꯃꯕꯨ ꯂꯨꯍꯣꯡꯕ ꯍꯥꯏꯕꯁꯤ ꯑꯣꯏꯊꯣꯛꯇꯕꯅꯤ꯫ ꯃꯔꯝ ꯑꯗꯨꯅ ꯑꯩꯍꯥꯛ ꯑꯉꯥꯎꯕꯤ ꯁꯥꯔꯒꯦ ꯍꯥꯏꯗꯨꯅ ꯔꯥꯖꯀꯨꯃꯥꯔꯤ ꯑꯁꯤ ꯄꯪꯅꯣꯛꯇ ꯅꯣꯛꯄ, ꯄꯪꯀꯞꯇ ꯀꯞꯄ ꯇꯧꯗꯨꯅ ꯂꯩꯈ꯭ꯔꯦ꯫ ꯁꯨꯜꯇꯥꯟ ꯑꯗꯨꯅꯁꯨ ꯔꯥꯖꯀꯨꯃꯥꯔꯤ ꯑꯁꯤꯕꯨ ꯄꯥꯝꯖꯔꯨꯕ ꯀꯧꯕꯅꯤꯅ ꯃꯍꯥꯛꯄꯨ ꯐꯅꯅꯕ ꯃꯥꯏꯕ ꯀꯌꯥ, ꯃꯨꯅꯤ ꯀꯌꯥ, ꯑꯈꯪ ꯑꯍꯩ ꯀꯌꯥ ꯀꯧꯗꯨꯅ ꯌꯦꯡꯍꯜꯂꯦ꯫ ꯑꯗꯨꯕꯨ ꯐꯕ ꯀꯧꯕ ꯂꯩꯈꯤꯗ꯭ꯔꯦ꯫ ꯀꯔꯝꯅꯗꯤ ꯐꯔꯨꯅꯤ? ꯇꯨꯝꯗꯕ ꯃꯤ ꯍꯧꯗꯣꯛꯄ ꯂꯨꯏ ꯍꯥꯏꯅꯕꯒꯨꯝꯕꯅꯤ꯫ ꯉꯥꯎꯁꯨ ꯉꯥꯎꯗꯕ, ꯉꯥꯎꯁꯤꯟꯅꯕ ꯃꯤ ꯑꯁꯤꯗ ꯂꯥꯌꯦꯡꯂꯕꯗꯤ ꯀꯝꯗꯧꯅ ꯐꯗꯧꯔꯤꯕꯅꯣ? ꯑꯁꯨꯝꯅ ꯍꯧꯖꯤꯛꯇꯤ ꯅꯣꯡꯃꯗꯒꯤ ꯅꯤꯅꯤ, ꯅꯤꯅꯤꯗꯒꯤ ꯍꯨꯝꯅꯤ, ꯃꯊꯪ ꯃꯊꯪ ꯍꯧꯈꯤꯕꯅ ꯔꯥꯖꯀꯨꯃꯥꯔꯤꯒꯤ ꯐꯤꯕꯝ ꯑꯁꯨꯝ ꯑꯁꯨꯝ ꯁꯣꯛꯆꯤꯜꯂꯛꯂꯦ꯫ ꯑꯍꯥꯟꯕꯗꯗꯤ ꯂꯥꯎ ꯈꯣꯡꯗꯨꯅ ꯇꯧꯔꯝꯕꯗꯒꯤ ꯑꯔꯩ ꯑꯔꯩꯕ, ꯑꯐꯪ ꯑꯐꯪꯕ ꯄꯣꯠꯆꯩ ꯆꯥꯏꯈꯥꯏꯗꯨꯅ ꯊꯨꯒꯥꯏꯕ, ꯍꯦꯟꯅ ꯅꯥꯇꯩ ꯆꯥꯗꯕ ꯑꯃ ꯑꯣꯏꯔꯛꯂꯝꯃꯤ꯫ ꯍꯥꯏꯔꯤꯕ ꯃꯇꯝ ꯑꯁꯤꯗꯁꯨ ꯄꯔꯁꯤꯌꯥꯒꯤ ꯔꯥꯖꯀꯨꯃꯥꯔ ꯑꯗꯨꯁꯨ ꯃꯍꯥꯛꯀꯤ ꯃꯥꯡꯈ꯭ꯔꯕꯤ ꯔꯥꯖꯀꯨꯃꯥꯔꯤ ꯑꯗꯨꯕꯨ ꯊꯤꯕ ꯑꯁꯨꯝ ꯂꯥꯛꯄ ꯃꯇꯝꯗ ꯀꯥꯁꯃꯤꯔ ꯌꯧꯁꯤꯜꯂꯛꯂꯦ꯫ ꯃꯐꯝ ꯑꯗꯨꯗ ꯊꯦꯡꯅꯕ ꯃꯤꯑꯣꯏ ꯈꯔꯅ ꯔꯥꯖꯀꯨꯃꯥꯔꯤ ꯑꯗꯨꯒꯤ ꯋꯥꯔꯤ ꯇꯝꯂꯛꯂꯝꯃꯤ꯫ ꯔꯥꯖꯀꯨꯃꯥꯔꯗꯨ ꯎꯄꯥꯏ ꯑꯃ ꯊꯤꯕ ꯍꯧꯔꯛꯂꯦ꯫ ꯈꯨꯗꯛꯇ ꯃꯍꯥꯛ ꯑꯐꯥꯎꯕ ꯃꯥꯏꯕ ꯑꯃ ꯁꯥꯗꯨꯅ ꯁꯨꯜꯇꯥꯟ ꯑꯗꯨꯒꯤ ꯃꯅꯥꯛꯇ ꯂꯥꯛꯂꯝꯃꯤ, ꯑꯗꯨꯒ ꯍꯥꯏꯔꯝꯃꯤ, "ꯑꯩꯍꯥꯛꯅ ꯅꯍꯥꯛꯀꯤ ꯔꯥꯅꯤ ꯑꯁꯤꯕꯨ ꯂꯥꯌꯦꯡꯕ ꯉꯝꯅꯤ, ꯑꯗꯨꯕꯨ ꯑꯩꯒꯤ ꯂꯥꯌꯦꯡ ꯄꯊꯥꯞꯇꯤ ꯑꯇꯣꯞꯄꯒ ꯈꯔ ꯈꯦꯠꯅꯕ ꯂꯩ꯫ ꯃꯔꯝ ꯑꯁꯤꯅ ꯔꯥꯅꯤ ꯑꯗꯨꯕꯨ ꯑꯩ ꯏꯊꯟꯇꯒ ꯎꯅꯍꯟꯗꯨꯅ ꯑꯩꯅ ꯂꯥꯌꯦꯡꯕ ꯍꯧꯒꯗꯕꯅꯤ꯫ ꯃꯗꯨ ꯅꯍꯥꯛ ꯉꯝꯒꯗ꯭ꯔꯥ?" ꯍꯥꯏꯅ ꯍꯪꯂꯝꯃꯤ꯫ ꯋꯥꯍꯪ ꯑꯗꯨꯗ ꯈꯨꯝꯐꯝ ꯈꯪꯗ꯭ꯔꯕ ꯁꯨꯜꯇꯥꯟ ꯃꯍꯥꯛꯀꯤ ꯔꯥꯅꯤ ꯑꯣꯏꯒꯗꯧꯔꯤꯕꯤ ꯑꯗꯨꯕꯨ ꯒ꯭ꯌꯥꯟ ꯂꯥꯛꯂꯕꯗꯤ ꯍꯥꯏꯗꯨꯅ ꯑꯌꯥꯕ ꯄꯤꯔꯝꯃꯤ꯫ ꯄꯟꯊꯕ ꯇꯧꯗꯅ ꯔꯥꯖꯀꯨꯃꯥꯔ ꯑꯗꯨ ꯔꯥꯖꯀꯨꯃꯥꯔꯤꯅ ꯂꯩꯔꯤꯕ ꯀꯥ ꯑꯗꯨꯗ ꯆꯪꯂꯛꯂꯝꯃꯤ꯫ ꯑꯗꯨꯒ ꯊꯣꯡ ꯆꯦꯠꯅ ꯂꯣꯟꯗꯨꯅ ꯔꯥꯖꯀꯨꯃꯥꯔꯤ ꯑꯗꯨꯗ ꯃꯍꯥꯛ ꯁꯛ ꯂꯣꯠꯇꯨꯅ ꯂꯥꯛꯄꯅꯤ, ꯅꯍꯥꯛꯄꯨ ꯊꯤꯔꯛꯂꯤꯕꯅꯤ ꯍꯥꯏꯗꯨꯅ ꯃꯍꯥꯛꯀꯤ ꯃꯁꯛ ꯃꯃꯤꯡ ꯇꯥꯛꯂꯝꯃꯤ꯫ ꯔꯥꯖꯀꯨꯃꯥꯔꯤ ꯑꯗꯨꯗꯤ ꯍꯔꯥꯎꯕꯒꯤ ꯄꯟꯈꯩ ꯂꯩꯈꯤꯗ꯭ꯔꯦ꯫ ꯎꯔꯨꯗ꯭ꯔꯕ ꯑꯁꯥ, ꯊꯥꯖꯕꯒꯤ ꯋꯥꯡꯃꯗ ꯂꯩꯔꯨꯔꯕ ꯃꯍꯥꯛꯀꯤ ꯃꯪꯂꯥꯟꯗꯨ ꯃꯪꯐꯥꯎꯅꯔꯦ ꯈꯜꯂꯨꯕꯗ ꯃꯕꯨꯛꯅꯤꯡ ꯅꯨꯡꯁꯤꯔꯛꯂꯝꯃꯤ꯫ ꯑꯗꯨꯕꯨ ꯃꯇꯥꯡ ꯑꯁꯤꯗꯤ ꯅꯧꯊꯗꯨꯅ ꯂꯩꯕꯒꯤ ꯃꯇꯝ ꯅꯠꯇꯦ, ꯁꯒꯣꯜ ꯑꯗꯨ ꯀꯗꯥꯏꯗ ꯂꯩꯕꯅꯣ ꯍꯥꯏꯅ ꯍꯪꯂꯝꯃꯤ꯫ ꯔꯥꯖꯀꯨꯃꯥꯔꯤ ꯑꯗꯨꯅ ꯁꯒꯣꯜ ꯑꯗꯨꯗꯤ ꯌꯥꯝꯅ ꯆꯦꯛꯁꯤꯟꯅ ꯄꯨꯀꯩ ꯂꯟꯒꯩ ꯊꯝꯐꯝꯗ ꯊꯝꯂꯝꯒꯅꯤ꯫ ꯁꯒꯣꯜ ꯑꯗꯨ ꯃꯇꯧ ꯀꯔꯝꯅ ꯁꯤꯖꯤꯟꯅꯕꯅꯣ ꯍꯥꯏꯕꯗꯨꯁꯨ ꯁꯨꯜꯇꯥꯟ ꯑꯁꯤꯅ ꯈꯪꯂꯝꯂꯣꯏ ꯍꯥꯏꯔꯛꯂꯝꯃꯤ꯫ ꯃꯗꯨꯗ ꯔꯥꯖꯀꯨꯃꯥꯔ ꯑꯗꯨꯅ ꯔꯥꯖꯀꯨꯃꯥꯔꯤꯗ ꯍꯥꯏꯔꯝꯃꯤ, "ꯅꯍꯥꯛ ꯋꯥꯒꯅꯨ, ꯑꯩꯍꯥꯛꯅ ꯐꯅꯅꯕ ꯁꯤꯜꯂꯒꯦ꯫ ꯃꯐꯝ ꯑꯁꯤꯗꯒꯤ ꯑꯩꯈꯣꯏ ꯑꯅꯤꯃꯛ ꯅꯥꯟꯊꯣꯛꯇꯨꯅ ꯆꯦꯟꯈꯤꯅꯕ ꯎꯄꯥꯏ ꯑꯗꯨ ꯑꯩ ꯁꯤꯜꯂꯛꯂꯒꯦ꯫ ꯍꯌꯦꯡ ꯐꯥꯎꯕꯗꯪꯗꯤ ꯅꯍꯥꯛ ꯃꯐꯝ ꯑꯁꯤꯗ ꯂꯦꯡꯗꯅ ꯂꯩꯔꯝꯃꯨ꯫ ꯑꯩ ꯍꯌꯦꯡ ꯅꯍꯥꯛꯄꯨ ꯂꯧꯕ ꯂꯥꯛꯂꯒꯦ, ꯑꯗꯨꯒ ꯑꯩꯈꯣꯏ ꯑꯅꯤ ꯃꯐꯝꯁꯤ ꯊꯥꯗꯣꯛꯇꯨꯅ ꯆꯦꯟꯈ꯭ꯔꯁꯤ꯫ ꯅꯍꯥꯛ ꯅꯨꯡꯅꯥꯡꯕ ꯄꯣꯛꯀꯅꯨ" ꯍꯥꯏꯔꯗꯨꯅ ꯔꯥꯖꯀꯨꯃꯥꯔ ꯑꯗꯨ ꯊꯣꯛꯈ꯭ꯔꯦ꯫ ꯔꯥꯖꯀꯨꯃꯥꯔ ꯑꯗꯨ ꯁꯨꯜꯇꯥꯟ ꯑꯗꯨꯒꯤ ꯃꯅꯥꯛꯇ ꯆꯠꯇꯨꯅ ꯑꯁꯨꯝꯅ ꯑꯃꯨꯛ ꯍꯥꯏꯔꯝꯃꯤ, "ꯑꯉꯝꯕ, ꯑꯩꯅ ꯌꯦꯡꯖꯕꯗ ꯑꯗꯣꯝꯒꯤ ꯔꯥꯅꯤ ꯑꯁꯤꯅ ꯋꯥꯈꯜ ꯆꯣꯏꯔꯤꯕ ꯑꯁꯤ ꯃꯍꯥꯛꯀ ꯂꯣꯏꯅꯗꯨꯅ ꯂꯩꯕ ꯄꯣꯠꯁꯛ ꯑꯃꯕꯨ ꯃꯍꯥꯛꯀꯤ ꯃꯐꯝꯗꯒꯤ ꯂꯥꯞꯅ ꯊꯝꯈꯤꯕꯅ ꯁꯣꯏꯗꯅ ꯑꯣꯏꯒꯅꯤ꯫ ꯄꯣꯠꯁꯛ ꯑꯗꯨꯁꯨ ꯁꯒꯣꯜ ꯑꯃꯅꯤ꯫ ꯁꯒꯣꯜ ꯑꯗꯨ ꯃꯍꯥꯛꯀꯤ ꯃꯅꯥꯛꯇ ꯃꯍꯥꯛꯀ ꯂꯣꯏꯅꯅ ꯀꯣꯅꯨꯡ ꯑꯁꯤꯒꯤ ꯃꯄꯥꯟꯗ ꯊꯝꯕꯤꯔꯝꯃꯨ꯫ ꯄ꯭ꯔꯖꯥ ꯃꯤꯌꯥꯝ ꯈꯨꯗꯤꯡꯃꯛꯁꯨ ꯑꯩꯒꯤ ꯂꯥꯌꯦꯡ ꯄꯊꯥꯞꯁꯤ ꯃꯤꯠꯌꯦꯡ ꯇꯥꯕꯤꯒꯦ ꯍꯥꯏꯔꯕꯁꯨ ꯀꯥꯏꯗꯦ꯫ ꯑꯗꯨꯕꯨ ꯑꯩꯍꯥꯛꯅ ꯍꯥꯏꯔꯝꯒꯗꯕ ꯑꯁꯤꯗꯤ ꯔꯥꯅꯤ ꯑꯗꯨꯒ ꯁꯒꯣꯜ ꯑꯗꯨꯒꯇꯪ ꯂꯦꯡꯗꯅ ꯊꯝꯕꯤꯔꯝꯃꯨ꯫ ꯑꯩꯍꯥꯛ ꯃꯗꯨꯗ ꯆꯪꯕ ꯄꯣꯠꯂꯝ ꯆꯩꯔꯝ ꯈꯨꯗꯤꯡꯃꯛ ꯑꯩꯒꯤ ꯌꯨꯝꯗꯒꯤ ꯂꯧꯔꯨꯈꯤꯒꯦ꯫" ꯑꯁꯤ ꯍꯥꯏꯔꯝꯗꯨꯅ ꯔꯥꯖꯀꯨꯃꯥꯔ ꯑꯗꯨ ꯆꯠꯈ꯭ꯔꯦ꯫ ꯑꯅꯤꯔꯛ ꯍꯟꯅ ꯈꯟꯊꯔꯨꯕ ꯇꯧꯗꯅ ꯁꯨꯜꯇꯥꯟ ꯑꯗꯨꯅꯁꯨ ꯋꯥꯈꯜ ꯆꯣꯏꯔꯤꯕ ꯑꯗꯨꯕꯨ ꯐꯔꯕꯗꯤ ꯍꯥꯏꯗꯨꯅ ꯔꯥꯖꯀꯨꯃꯥꯔ ꯑꯗꯨꯅ ꯍꯥꯏꯔꯝꯂꯤꯕ ꯈꯨꯗꯤꯡꯃꯛ ꯁꯦꯝ ꯁꯥꯔꯦ꯫ ꯅꯣꯡ ꯍꯦꯛ ꯉꯥꯜꯂꯛꯄ ꯃꯇꯝꯗ ꯁꯨꯜꯇꯥꯟ ꯑꯗꯨꯅ ꯃꯍꯥꯛꯀꯤ ꯔꯥꯅꯤ ꯑꯣꯏꯒꯗꯧꯔꯤꯕꯤ ꯑꯗꯨꯕꯨ ꯅꯤꯡꯊꯤꯅ ꯐꯤꯖꯦꯠ ꯂꯩꯇꯦꯡ ꯐꯖ ꯐꯖꯔꯕ ꯊꯣꯟꯕꯤꯔꯗꯨꯅ ꯁꯒꯣꯜ ꯑꯗꯨꯒ ꯂꯣꯏꯅꯅ ꯃꯤꯌꯥꯝ ꯃꯃꯥꯡꯗ ꯄꯨꯊꯣꯛꯂꯝꯃꯤ꯫ ꯃꯇꯝ ꯏꯀꯥꯟ ꯀꯥꯟꯅꯗꯅ ꯔꯥꯖꯀꯨꯃꯥꯔ ꯑꯗꯨꯁꯨ ꯃꯍꯥꯛꯀꯤ ꯁꯒꯣꯜ ꯒꯥꯔꯤ ꯑꯗꯨꯒ ꯂꯣꯏꯅꯅ ꯄꯣꯠꯂꯝ ꯈꯔ ꯄꯨꯗꯨꯅ ꯂꯥꯛꯂꯝꯃꯤ꯫ ꯇꯤꯜꯂꯤꯕ ꯃꯤꯌꯥꯝ ꯑꯗꯨ ꯀꯨꯝꯍꯩ ꯑꯃꯒꯨꯝ ꯌꯦꯡꯅꯔꯝꯃꯤ꯫ ꯋꯥ ꯃꯆꯦꯠ ꯑꯃꯠꯇ ꯉꯥꯡꯅꯗꯦ꯫ ꯇꯨꯃꯤꯟ ꯇꯨꯃꯤꯟ ꯇꯧꯔꯤꯕ ꯀꯌꯥꯁꯤꯡ ꯑꯗꯨ ꯌꯦꯡꯅꯗꯨꯅ ꯂꯩ꯫ ꯑꯍꯥꯟꯕꯗ ꯔꯥꯖꯀꯨꯃꯥꯔ ꯑꯗꯨꯅ ꯔꯥꯖꯀꯨꯃꯥꯔꯤ ꯑꯗꯨꯕꯨ ꯁꯒꯣꯜ ꯑꯗꯨꯗ ꯀꯥꯈꯠꯅꯕ ꯍꯥꯏꯔꯝꯃꯤ꯫ ꯁꯒꯣꯜ ꯃꯊꯛ ꯑꯗꯨꯗ ꯀꯥꯈꯠꯂꯨ ꯍꯥꯏꯕ ꯌꯥꯁꯤꯟꯅꯗꯕ ꯁꯥꯔꯝꯃꯤ꯫ ꯀꯣꯟꯅꯊꯪꯗꯗꯤ ꯔꯥꯖꯀꯨꯃꯥꯔ ꯑꯗꯨꯅ ꯊꯦꯝ ꯅꯧꯗꯨꯅ ꯁꯒꯣꯜ ꯃꯊꯛ ꯑꯗꯨꯗ ꯀꯥꯈꯠꯍꯜꯂꯦ꯫ ꯃꯇꯝ ꯑꯗꯨꯗ ꯁꯨꯜꯇꯥꯟ ꯑꯗꯨꯗꯤ ꯄꯥꯈꯠꯄ ꯐꯥꯎꯔꯝꯃꯤ꯫ ꯑꯗꯨꯕꯨ ꯄꯥꯈꯠꯂꯤꯕꯗꯨ ꯔꯥꯖꯀꯨꯃꯥꯔ ꯑꯗꯨꯅ ꯅꯤꯡꯊꯤꯅ ꯊꯦꯝꯖꯤꯜꯂꯝꯃꯤ꯫ ꯃꯁꯤꯒꯤ ꯃꯇꯨꯡꯗ ꯔꯥꯖꯀꯨꯃꯥꯔꯅ ꯃꯍꯥꯛꯀꯤ ꯁꯒꯣꯜ ꯒꯥꯔꯤꯗ ꯌꯥꯎꯔꯛꯄ ꯆꯥꯎꯔꯕ ꯈꯨꯖꯥꯏ ꯃꯥꯟꯕ ꯄꯥꯇ꯭ꯔ ꯀꯌꯥ ꯄꯨꯊꯣꯔꯛꯂꯝꯃꯤ꯫ ꯑꯗꯨꯒ ꯔꯥꯖꯀꯨꯃꯥꯔꯤ ꯑꯗꯨꯅ ꯇꯣꯡꯂꯤꯕ ꯁꯒꯣꯜ ꯑꯗꯨꯒꯤ ꯑꯀꯣꯏꯕꯗ ꯊꯝꯂꯝꯃꯤ꯫ ꯉꯥꯏꯍꯥꯛ ꯂꯩꯔꯒ ꯐꯨꯔꯤꯠꯈꯥꯎ ꯑꯗꯨꯗꯒꯤ ꯎꯐꯨꯜꯒꯨꯝꯅ ꯇꯧꯔꯕ ꯃꯐꯣꯜ ꯑꯃ ꯃꯈꯨꯠꯅ ꯄꯥꯏꯁꯤꯟꯗꯨꯅ ꯄꯨꯊꯣꯔꯛꯂꯝꯃꯤ꯫ ꯑꯗꯨꯒ ꯄꯥꯇ꯭ꯔꯁꯤꯡ ꯑꯗꯨꯗ ꯍꯥꯞꯂꯝꯃꯤ꯫ ꯑꯗꯨꯒ ꯑꯃꯨꯛꯁꯨ ꯃꯩꯇꯥꯜ ꯈꯔ ꯄꯨꯊꯣꯔꯛꯇꯨꯅ ꯍꯥꯞꯆꯤꯟꯈ꯭ꯔꯦ꯫ ꯑꯀꯣꯟꯕꯗ ꯃꯩꯈꯦꯠ ꯈꯦꯠꯂꯗꯨꯅ ꯃꯩ ꯆꯨꯈꯠꯈ꯭ꯔꯦ꯫ ꯃꯇꯝ ꯑꯗꯨꯗ ꯈꯨꯂꯩ ꯊꯨꯅ ꯃꯈꯨꯠ ꯑꯗꯨꯅ ꯃꯟꯇ꯭ꯔ ꯈꯔ ꯁꯣꯟꯕꯒꯤ ꯃꯑꯣꯡꯗ ꯇꯧꯔꯝꯃꯤ꯫ ꯑꯗꯨꯒ ꯄꯥꯇ꯭ꯔꯁꯤꯡ ꯑꯗꯨꯗ ꯐꯨ ꯐꯨ ꯂꯥꯎꯅ ꯀꯥꯝꯁꯤꯟꯕ ꯃꯇꯝꯗ ꯃꯩ ꯕ꯭ꯔꯪ ꯂꯥꯎꯅ ꯍꯧꯒꯠꯂꯛꯂꯝꯃꯤ꯫ ꯑꯗꯨꯒ ꯃꯩꯈꯨ ꯋꯪ ꯋꯪ ꯀꯥꯔꯛꯂꯝꯃꯤ꯫ ꯃꯩꯈꯨ ꯑꯗꯨꯅ ꯍꯦꯟꯃꯟꯈꯤꯗꯨꯅ ꯍꯧꯖꯤꯛꯇꯤ ꯔꯥꯖꯀꯨꯃꯥꯔꯤ ꯑꯗꯨꯒ ꯁꯒꯣꯜ ꯑꯗꯨꯒꯗꯤ ꯎꯕ ꯐꯪꯈꯤꯗ꯭ꯔꯦ꯫ ꯃꯤꯌꯥꯝ ꯄꯨꯝꯅꯃꯛ ꯍꯧꯖꯤꯛꯇꯤ ꯆꯤꯕꯣꯟ ꯆꯤꯕꯣꯟ "ꯀꯔꯤꯅꯣ ꯇꯧꯔꯤꯕꯁꯤꯕꯨ?" ꯍꯥꯏꯗꯨꯅ ꯍꯪꯅꯔꯝꯃꯤ꯫ ꯑꯁꯨꯝꯅ ꯑꯁꯨꯝ ꯃꯩꯈꯨꯁꯤꯡ ꯑꯗꯨꯅ ꯍꯦꯟꯃꯟꯈꯤꯗꯨꯅ ꯃꯐꯝ ꯑꯗꯨ ꯃꯩꯈꯨꯗꯅ ꯄꯤꯛ ꯊꯟꯈ꯭ꯔꯦ꯫ ꯃꯇꯥꯡ ꯑꯁꯤꯗ ꯈꯨꯗꯣꯡꯆꯥꯕ ꯂꯧꯗꯨꯅ ꯔꯥꯖꯀꯨꯃꯥꯔꯗꯨ ꯁꯒꯣꯜ ꯑꯗꯨꯗ ꯀꯥꯈꯠꯈ꯭ꯔꯦ꯫ ꯑꯗꯨꯒ ꯌꯦꯠ ꯊꯪꯕ ꯁꯒꯣꯜꯗꯨꯒꯤ ꯃꯉꯛꯁꯝꯗ ꯅꯥꯜꯂꯗꯨꯅ ꯑꯇꯤꯌꯥ ꯄꯛꯅ ꯄꯥꯏꯈꯠꯈ꯭ꯔꯦ꯫ ꯃꯊꯛ ꯑꯗꯨꯗ ꯄꯥꯏꯅ ꯄꯥꯏꯅ ꯑꯁꯨꯝꯅ ꯔꯥꯖꯀꯨꯃꯥꯔꯅ ꯂꯥꯎꯔꯛꯂꯝꯃꯤ, "ꯍꯦ ꯑꯄꯪꯕ ꯅꯤꯡꯊꯧ, ꯃꯁꯥꯅ ꯌꯥꯗꯕ ꯅꯨꯄꯤ, ꯃꯁꯥꯒꯤ ꯃꯊꯃꯣꯏꯅ ꯌꯥꯅꯤꯡꯗꯕ ꯅꯨꯄꯤ, ꯀꯩꯗꯧꯅꯨꯡꯗ ꯅꯍꯥꯛꯀꯤ ꯇꯥꯂꯣꯏ ꯑꯣꯏꯒꯦ ꯈꯜꯂꯨꯅꯨ꯫ ꯅꯨꯄꯤꯅ ꯄꯥꯝꯗꯕ ꯍꯥꯏꯕꯁꯤ ꯄꯥꯝꯗꯕꯅꯤ꯫ ꯅꯨꯄꯤ ꯑꯁꯤꯗꯤ ꯑꯩꯒꯤ ꯊꯋꯥꯏꯅꯤ꯫ ꯑꯩꯒꯁꯨ ꯂꯨꯍꯣꯡꯒꯗꯕꯒꯤ ꯃꯇꯝ ꯊꯥꯗꯨꯅ ꯂꯩꯔꯤꯕꯤ ꯅꯨꯄꯤ ꯑꯃꯅꯤ꯫" ꯃꯇꯧ ꯑꯁꯨꯝꯅ ꯔꯥꯖꯀꯨꯃꯥꯔ ꯑꯁꯤꯅ ꯃꯍꯥꯛꯀꯤ ꯊꯋꯥꯏ ꯑꯣꯏꯔꯤꯕꯤ ꯔꯥꯖꯀꯨꯃꯥꯔꯤ ꯑꯗꯨꯕꯨ ꯃꯍꯥꯛꯀꯤ ꯃꯔꯩꯕꯥꯛ ꯇꯝꯅ ꯄꯨꯔꯛꯂꯝꯃꯤ꯫ ꯃꯔꯩꯕꯥꯛ ꯌꯧꯔꯗꯨꯅ ꯃꯈꯣꯏ ꯑꯅꯤ ꯂꯨꯍꯣꯡꯅꯅꯕ ꯆꯥꯎꯅ ꯁꯦꯝ ꯁꯥꯔꯝꯃꯤ꯫ ꯔꯥꯖꯀꯨꯃꯥꯔꯤ ꯑꯗꯨꯒꯤ ꯃꯄꯥ ꯏꯕꯨꯡꯉꯣ ꯑꯗꯨꯕꯨꯁꯨ ꯕꯦꯡꯒꯜ ꯂꯩꯕꯥꯛ ꯇꯝꯅ ꯕꯥꯔꯇꯣꯟ ꯊꯥꯗꯨꯅ ꯀꯧꯔꯨꯔꯝꯃꯤ꯫ ꯃꯆꯥꯅꯨꯄꯤ ꯑꯗꯨꯒꯤ ꯊꯃꯣꯏꯅ ꯈꯣꯏꯗꯥꯕꯗꯨ ꯎꯕꯗ ꯕꯦꯡꯒꯜꯒꯤ ꯅꯤꯡꯊꯧ ꯑꯗꯨꯅꯁꯨ ꯑꯌꯥꯕ ꯄꯤꯔꯛꯇꯨꯅ ꯔꯥꯖꯀꯨꯃꯥꯔ ꯑꯃꯗꯤ ꯔꯥꯖꯀꯨꯃꯥꯔꯤ ꯑꯅꯤꯃꯛ ꯆꯥꯎꯅ ꯂꯨꯍꯣꯡꯂꯝꯃꯤ ꯑꯃꯗꯤ ꯃꯁꯤꯒꯤ ꯃꯇꯨꯡꯗ ꯅꯨꯡꯉꯥꯏ ꯌꯥꯏꯐꯅ ꯄꯥꯟꯈꯤꯔꯝꯃꯤ꯫ ꯊꯥꯏꯅ ꯃꯃꯥꯡꯉꯩꯗ ꯕꯦꯡꯒꯣꯜ ꯂꯩꯕꯥꯛꯇ ꯃꯕꯨꯛ ꯌꯥꯝꯅ ꯐꯠꯇꯕ ꯂꯧꯅꯝ ꯆꯥꯎꯕ ꯅꯤꯡꯊꯧ ꯑꯃꯈꯛ ꯄꯥꯜꯂꯝꯃꯤ꯫ ꯃꯍꯥꯛꯀꯤ ꯁꯨꯞꯅꯝ ꯁꯥꯁꯟꯗ ꯀꯅꯥꯁꯨ ꯑꯄꯦꯟꯕ ꯑꯣꯏꯅꯔꯝꯗꯦ꯫ ꯃꯍꯥꯛ ꯁꯤꯈ꯭ꯔꯕꯗꯤ ꯂꯩꯕꯥꯛ ꯑꯁꯤ ꯏꯪꯅ ꯇꯞꯅ ꯅꯨꯡꯉꯥꯏꯅ ꯄꯥꯟꯒꯅꯤ ꯍꯥꯏꯅ ꯈꯟꯅꯔꯝꯃꯤ꯫ ꯑꯗꯨꯕꯨ ꯅꯤꯡꯊꯧꯒꯤ ꯌꯥꯊꯪꯗꯤ ꯂꯩꯕꯥꯛꯇ ꯇꯥꯐꯗꯦ ꯍꯥꯏꯅ ꯈꯟꯖꯕ ꯅꯤꯡꯊꯧ ꯑꯁꯤꯒꯤ ꯌꯥꯝꯅ ꯊꯧꯅꯥ ꯐꯔꯕ ꯁꯒꯣꯜ ꯂꯥꯟꯃꯤ ꯑꯃꯈꯛ ꯂꯩꯔꯝꯃꯤ꯫ ꯃꯍꯥꯛꯀꯤ ꯃꯃꯤꯡ ꯁꯨꯄꯦꯟꯗ꯭ꯔ ꯀꯧꯔꯝꯃꯤ꯫ ꯃꯍꯥꯛ ꯑꯁꯤ ꯅꯤꯡꯊꯧꯅ ꯌꯥꯝꯅ ꯆꯥꯜꯂꯤ꯫ ꯃꯁꯤꯅ ꯃꯔꯝ ꯑꯣꯏꯔꯒ ꯁꯨꯄꯦꯟꯗ꯭ꯔ ꯃꯇꯝ ꯂꯩꯕ ꯈꯤꯕꯤꯛꯇ ꯅꯨꯡꯉꯥꯏꯅ ꯂꯩꯔꯝꯃꯤ꯫ ꯑꯗꯨꯕꯨ ꯃꯇꯝꯒꯤ ꯃꯇꯨꯡ ꯏꯟꯅ ꯅꯤꯡꯊꯧ ꯑꯁꯤꯁꯨ ꯁꯨꯄꯦꯟꯗ꯭ꯔꯕꯨ ꯑꯄꯦꯟꯕ ꯑꯣꯏꯔꯛꯇ꯭ꯔꯦ꯫ ꯃꯉꯣꯟꯗꯒꯤ ꯍꯦꯟꯅ ꯃꯍꯥꯛꯀꯤꯗꯃꯛ ꯀꯠꯊꯣꯛꯄ ꯉꯝꯕ ꯁꯒꯣꯜ ꯂꯥꯟꯃꯤ ꯑꯃ ꯄꯥꯝꯂꯛꯂꯝꯃꯤ꯫ ꯑꯗꯨꯅ ꯃꯇꯧ ꯀꯔꯝꯅ ꯁꯨꯄꯦꯟꯗ꯭ꯔꯕꯨ ꯍꯥꯠꯇꯣꯛꯄ ꯅꯠꯇ꯭ꯔꯒꯅ ꯃꯍꯨꯠ ꯁꯤꯟꯕ ꯌꯥꯕ ꯑꯃ ꯊꯤꯔꯛꯄ ꯃꯇꯝꯗ ꯈꯨꯔꯧ ꯊꯥꯡꯗꯅꯕ ꯋꯥꯈꯜ ꯀꯌꯥ ꯇꯧꯔꯛꯂꯝꯃꯤ꯫ ꯅꯣꯡꯃꯗꯤ ꯅꯤꯡꯊꯧ ꯑꯁꯤꯅ ꯁꯨꯄꯦꯟꯗ꯭ꯔꯕꯨ ꯎꯃꯪꯗ ꯀꯣꯏꯆꯠ ꯆꯠꯇꯨꯅ ꯅꯣꯡꯃꯒꯤ ꯑꯣꯏꯕ ꯑꯐꯕ ꯄꯥꯎꯇꯥꯛ ꯅꯠꯇ꯭ꯔꯒꯅ ꯑꯐꯕ ꯈꯨꯗꯝ ꯑꯃ ꯀꯣꯅꯨꯡꯗ ꯍꯜꯂꯛꯇꯨꯅ ꯎꯠꯂꯨ ꯍꯥꯏꯗꯨꯅ ꯌꯥꯊꯪ ꯄꯤꯔꯝꯃꯤ꯫ ꯁꯨꯄꯦꯟꯗ꯭ꯔꯗꯤ ꯃꯍꯥꯛꯀꯤ ꯄꯨꯛꯅꯤꯡ ꯑꯗꯨ ꯈꯪꯗꯕꯅ ꯏꯆꯝ ꯆꯝꯅ ꯈꯜꯂꯝꯃꯤ ꯑꯃꯗꯤ ꯃꯍꯥꯛꯀꯤ ꯁꯒꯣꯜꯗꯨ ꯊꯧꯗꯨꯅ ꯎꯃꯪꯗ ꯂꯥꯛꯂꯝꯃꯤ꯫ ꯃꯐꯝ ꯀꯌꯥ ꯀꯣꯏꯊꯧ ꯊꯧꯔꯕꯁꯨ ꯀꯔꯤꯒꯨꯝꯕ ꯄꯥꯎꯖꯦꯜ ꯄꯨꯕ ꯌꯥꯕ ꯑꯃꯠꯇ ꯊꯦꯡꯅꯔꯝꯗꯦ꯫ ꯃꯔꯝ ꯑꯗꯨꯅ ꯁꯨꯄꯦꯟꯗ꯭ꯔ ꯃꯊ꯭ꯋꯥꯏ ꯋꯥꯔꯝꯃꯤ꯫ ꯃꯍꯥꯛꯅ ꯃꯊ꯭ꯋꯥꯏ ꯋꯥꯔꯛꯄ ꯃꯇꯝꯗ ꯃꯍꯥꯛꯀꯤ ꯑꯆꯥꯟꯕ ꯁꯒꯣꯜ ꯑꯗꯨꯒ ꯍꯦꯛ ꯍꯦꯛ ꯋꯥꯔꯤ ꯁꯥꯟꯅꯗꯨꯅ ꯂꯦꯜꯂꯤ꯫ ꯃꯍꯥꯛꯀ ꯁꯒꯣꯜ ꯑꯗꯨꯒ ꯀꯌꯥꯒꯤ ꯃꯇꯤꯛ ꯃꯕꯨꯛꯆꯦꯜ ꯆꯦꯠꯅ ꯂꯣꯏꯅꯕꯒꯦ ꯍꯥꯏꯕꯕꯨ ꯁꯒꯣꯜ ꯑꯗꯨ ꯃꯤꯔꯣꯜ ꯈꯪꯕꯒ ꯆꯞ ꯃꯥꯟꯅꯔꯝꯃꯤ꯫ ꯑꯗꯨꯒ ꯁꯨꯄꯦꯟꯗ꯭ꯔꯅꯁꯨ ꯁꯒꯣꯜ ꯑꯗꯨꯒꯤ ꯃꯔꯣꯜꯗꯨ ꯅꯤꯡꯊꯤꯅ ꯈꯪꯂꯝꯃꯤ꯫ ꯁꯨꯄꯦꯟꯗ꯭ꯔꯅ ꯍꯥꯏꯔꯝꯃꯤ, "ꯍꯧꯖꯤꯛ ꯑꯩꯈꯣꯏ ꯑꯅꯤꯅ ꯂꯥꯛꯂꯤꯕ ꯑꯁꯤ ꯐꯅꯗꯤ ꯁꯥꯡꯂꯦ꯫ ꯃꯐꯝ ꯁꯤꯟꯕ ꯊꯨꯡꯅꯁꯨ ꯆꯠꯂꯦ꯫ ꯍꯧꯖꯤꯛꯄꯨ ꯑꯩꯈꯣꯏ ꯑꯅꯤ ꯀꯣꯅꯨꯡꯗ ꯍꯟꯈꯤꯕ ꯃꯇꯝꯗ ꯏꯅꯤꯡꯊꯧꯗ ꯀꯔꯤ ꯇꯝꯂꯨꯒꯗꯧꯔꯤꯕꯅꯣ?" ꯁꯒꯣꯜꯗꯨꯅ ꯈꯨꯝꯃꯤ, "ꯑꯗꯨꯒꯤꯗꯤ ꯊꯣꯏꯗꯣꯛꯄ ꯈꯟꯕꯤꯔꯨꯒꯅꯨ꯫ ꯏꯁꯣꯔꯅ ꯅꯍꯥꯛꯀꯤꯗꯃꯛ ꯅꯍꯥꯛꯅ ꯅꯤꯡꯖꯔꯤꯕ ꯑꯗꯨ ꯈꯪꯕꯤꯗꯨꯅ ꯁꯣꯏꯗꯅ ꯑꯩꯈꯣꯏꯗ ꯈꯨꯗꯣꯡꯆꯥꯕ ꯑꯗꯨ ꯄꯤꯔꯛꯈꯤꯒꯅꯤ꯫ ꯍꯧꯖꯤꯛ ꯀꯣꯔꯧ ꯅꯨꯃꯤꯠꯁꯨ ꯀꯣꯛꯊꯛꯇ ꯊꯣꯛꯂꯤ꯫ ꯅꯨꯡꯊꯤꯜꯒꯤ ꯃꯇꯝꯁꯨ ꯑꯗꯨꯛꯀꯤ ꯃꯇꯤꯛ ꯁꯥꯡꯅ ꯂꯩꯔꯤ꯫ ꯑꯗꯨꯅ ꯅꯨꯡꯁꯥ ꯊꯤꯕꯤꯔꯨꯒꯅꯨ, ꯑꯊꯧꯕ꯫" ꯁꯨꯄꯦꯟꯗ꯭ꯔꯅ ꯍꯥꯏꯔꯝꯃꯤ, "ꯑꯗꯨꯝꯅ ꯌꯦꯡꯕ ꯇꯥꯔꯦ꯫" ꯑꯁꯤ ꯍꯥꯏꯗꯨꯅ ꯑꯃꯨꯛ ꯁꯒꯣꯜ ꯑꯗꯨꯗ ꯀꯥꯈꯠꯇꯨꯅ ꯃꯈꯥ ꯇꯥꯅ ꯈꯣꯡꯆꯠ ꯑꯗꯨ ꯆꯠꯄ ꯍꯧꯔꯛꯂꯝꯃꯤ꯫ ꯇꯞꯅ ꯇꯞꯅ ꯑꯁꯨꯝ ꯑꯁꯨꯝ ꯂꯥꯛꯄ ꯑꯁꯤꯗ ꯎꯃꯪ ꯑꯗꯨꯒꯤ ꯑꯁꯣꯡꯕ ꯃꯔꯛ ꯑꯗꯨꯗ ꯑꯔꯪꯕ ꯃꯉꯥꯜ ꯑꯃ ꯊꯛꯇꯣꯔꯛꯄ ꯃꯈꯣꯏ ꯑꯅꯤꯃꯛꯅ ꯎꯔꯝꯃꯤ꯫ ꯃꯗꯨꯗ ꯁꯨꯄꯦꯟꯗ꯭ꯔ ꯃꯐꯝ ꯑꯗꯨꯗ ꯆꯪꯁꯤꯟꯗꯨꯅ ꯌꯦꯡꯂꯨꯕꯗꯗꯤ ꯁꯅꯥ ꯃꯆꯨꯒꯤ ꯎꯆꯦꯛꯀꯤ ꯃꯇꯨ ꯃꯩꯅ ꯒ꯭ꯔꯪ ꯒ꯭ꯔꯪ ꯍꯧꯅ ꯆꯥꯛꯇꯨꯅ ꯂꯩꯕ ꯎꯔꯝꯃꯤ꯫ ꯃꯗꯨ ꯎꯕꯗ ꯁꯨꯄꯦꯟꯗ꯭ꯔꯗꯤ ꯃꯃꯤꯠ ꯀꯨꯞꯈꯤꯗ꯭ꯔꯦ꯫ ꯎꯆꯦꯛ ꯃꯇꯨ ꯑꯗꯨꯒꯤ ꯐꯖꯔꯕ ꯃꯑꯣꯡ ꯃꯇꯧ ꯑꯗꯨꯅ ꯁꯨꯝꯍꯠꯈ꯭ꯔꯦ꯫ ꯃꯆꯤ ꯂꯦꯡꯗꯕ ꯃꯈꯩ ꯂꯩꯔꯝꯃꯤ꯫ ꯃꯇꯝ ꯑꯗꯨꯗ ꯁꯒꯣꯜ ꯑꯗꯨꯅꯗꯤ ꯃꯍꯧꯁꯥ ꯅꯠꯇꯕ, ꯀꯔꯤ ꯀꯝꯗꯧꯕꯅꯣ ꯈꯪꯗꯕ ꯄꯣꯠꯁꯛ ꯑꯁꯤꯗꯒꯤ ꯈꯨꯗꯣꯡ ꯊꯤꯅꯤꯡꯉꯥꯏ ꯑꯣꯏꯕ ꯌꯥꯏ ꯍꯥꯏꯅ ꯆꯤꯡꯅꯔꯝꯃꯤ꯫ ꯃꯔꯝ ꯑꯁꯤꯅ ꯁꯒꯣꯜ ꯑꯗꯨ ꯃꯐꯝ ꯑꯗꯨꯗꯒꯤ ꯃꯃꯥꯏ ꯂꯩꯊꯣꯛꯈꯤꯗꯨꯅ ꯍꯜꯂꯛꯅꯅꯕ ꯍꯣꯠꯅꯔꯝꯃꯤ꯫ ꯑꯗꯨꯕꯨ ꯁꯨꯄꯦꯟꯗ꯭ꯔꯗꯤ ꯁꯒꯣꯜꯗꯨꯗꯒꯤ ꯆꯣꯡꯊꯈ꯭ꯔꯦ꯫ ꯎꯆꯦꯛ ꯃꯇꯨ ꯇꯥꯔꯤꯕ ꯃꯥꯏꯀꯩ ꯑꯗꯣꯝꯗ ꯇꯞꯅ ꯇꯞꯅ ꯆꯪꯁꯤꯜꯂꯤ꯫ ꯃꯗꯨ ꯎꯕꯗ ꯁꯒꯣꯜ ꯑꯗꯨꯅ ꯑꯁꯨꯝꯅ ꯍꯥꯏꯔꯝꯃꯤ, "ꯑꯊꯧꯕ, ꯅꯍꯥꯛ ꯃꯗꯨꯗ ꯄꯨꯛꯅꯤꯡ ꯋꯥꯈꯜ ꯂꯨꯞꯈꯤꯅꯨ꯫ ꯄꯣꯠꯁꯛ ꯑꯗꯨ ꯑꯩꯍꯥꯛꯀꯤ ꯄꯨꯛꯅꯤꯡꯅ ꯈꯨꯗꯣꯡ ꯊꯤꯅꯤꯡꯉꯥꯏ ꯑꯣꯏꯒꯅꯤ ꯍꯥꯏꯗꯅ ꯆꯤꯡꯅꯖꯩ꯫ ꯑꯗꯨꯅ ꯅꯍꯥꯛ ꯄꯣꯠꯁꯛ ꯑꯗꯨ ꯁꯣꯛꯄꯤꯔꯨꯈꯤꯅꯨ꯫" ꯁꯨꯄꯦꯟꯗ꯭ꯔꯅ ꯍꯥꯏꯔꯝꯃꯤ, "ꯑꯩꯍꯥꯛ ꯃꯇꯤꯛ ꯃꯌꯥꯏ ꯆꯦꯜꯂꯕ ꯎꯆꯦꯛ ꯃꯇꯨ ꯑꯁꯤ ꯏꯅꯤꯡꯊꯧꯗ ꯀꯠꯆꯕ ꯄꯥꯝꯃꯤ꯫ ꯃꯁꯤ ꯃꯥꯂꯦꯝ ꯑꯁꯤꯗ ꯀꯅꯥꯅꯁꯨ ꯑꯃꯨꯛꯇ ꯎꯈꯤꯗ꯭ꯔꯕ ꯎꯆꯦꯛ ꯃꯇꯨ ꯑꯃ ꯑꯣꯏꯒꯅꯤ꯫ ꯑꯗꯨꯅ ꯃꯁꯤ ꯏꯅꯤꯡꯊꯧꯗ ꯎꯠꯂꯨꯔꯕꯗꯤ ꯑꯩꯍꯥꯛꯄꯨ ꯁꯣꯏꯗꯅ ꯆꯥꯟꯕꯤꯒꯗꯧꯔꯤꯕꯅꯤ꯫ ꯑꯩꯍꯥꯛꯄꯨ ꯎꯃꯪ ꯀꯌꯥꯗ ꯆꯠꯂꯨꯅꯕ ꯌꯥꯊꯪ ꯄꯤꯔꯛꯈꯤꯕ ꯑꯗꯨꯁꯨ ꯃꯁꯤꯒꯨꯝꯂꯕ ꯃꯤꯑꯣꯏꯕ ꯀꯌꯥꯗ ꯄꯨꯛꯅꯤꯡ ꯂꯧꯁꯤꯡ ꯑꯣꯏꯕ ꯌꯥꯕꯁꯦ ꯑꯩꯅ ꯍꯜꯂꯛꯄꯗ ꯇꯝꯂꯨꯅꯕꯅꯤ꯫" ꯁꯒꯣꯜꯗꯨꯅ ꯈꯨꯝꯃꯤ, "ꯑꯗꯨꯕꯨ ꯑꯊꯧꯕ, ꯅꯍꯥꯛ ꯑꯩꯍꯥꯛꯅ ꯍꯥꯏꯔꯤꯕꯁꯦ ꯑꯃꯨꯛꯇꯗꯤ ꯊꯥꯖꯕꯤꯌꯨ꯫ ꯎꯆꯦꯛ ꯃꯇꯨ ꯑꯗꯨ ꯈꯨꯟꯕꯤꯔꯨꯅꯨ꯫ ꯌꯦꯡꯉꯨ, ꯀꯣꯔꯧ ꯅꯨꯃꯤꯠꯁꯨ ꯑꯇꯤꯌꯥꯗ ꯂꯪꯅ ꯊꯣꯛꯂꯤꯕꯁꯤꯅꯤ꯫ ꯍꯧꯖꯤꯛ ꯃꯇꯝ ꯌꯥꯝꯅ ꯂꯩꯔꯤ꯫ ꯃꯗꯨꯗꯒꯤ ꯍꯦꯟꯅ ꯃꯇꯤꯛ ꯃꯌꯥꯏ ꯆꯦꯟꯕ ꯄꯣꯠꯁꯛ ꯊꯤꯔꯨꯈꯤꯁꯤ꯫" ꯑꯁꯨꯝꯅ ꯁꯒꯣꯜ ꯑꯁꯤꯅ ꯐꯅ ꯍꯥꯏꯔꯕꯁꯨ ꯁꯨꯄꯦꯟꯗ꯭ꯔ ꯃꯍꯥꯛꯀꯤ ꯃꯅꯥꯀꯣꯡ ꯑꯗꯨꯗ ꯆꯪꯈꯤꯗ꯭ꯔꯦ꯫ ꯇꯞꯅ ꯇꯞꯅ ꯆꯪꯁꯤꯜꯂꯛꯇꯨꯅ ꯎꯆꯦꯛ ꯃꯇꯨ ꯑꯗꯨ ꯃꯈꯨꯠꯅ ꯄꯥꯏꯈꯠꯇꯨꯅ ꯌꯦꯡꯉꯤ꯫ ꯃꯇꯝ ꯑꯗꯨꯗ ꯃꯩꯅ ꯒ꯭ꯔꯪ ꯒ꯭ꯔꯪ ꯆꯥꯛꯂꯤꯕ ꯑꯗꯨꯕꯨ ꯃꯍꯥꯛꯀꯤ ꯃꯈꯨꯠ ꯑꯗꯨꯗꯗꯤ ꯀꯔꯤꯁꯨ ꯃꯩꯁꯥ ꯐꯥꯎꯔꯝꯗꯦ꯫ ꯃꯍꯥꯛꯀꯤ ꯅꯤꯡꯊꯧꯗ ꯀꯠꯂꯨꯕꯗ ꯃꯇꯤꯛ ꯆꯞ ꯆꯥꯔꯕ ꯑꯃ ꯑꯣꯏꯔꯒꯅꯤ ꯈꯜꯂꯗꯨꯅ ꯎꯆꯦꯛ ꯃꯇꯨ ꯑꯗꯨ ꯃꯍꯥꯛꯀꯤ ꯈꯥꯎ ꯑꯗꯨꯗ ꯍꯥꯞꯆꯤꯟꯈ꯭ꯔꯦ꯫ ꯑꯗꯨꯒ ꯁꯒꯣꯜ ꯑꯗꯨꯒ ꯂꯣꯏꯅꯅ ꯀꯣꯅꯨꯡꯗ ꯍꯜꯂꯛꯂꯝꯃꯤ꯫ ꯀꯣꯅꯨꯡ ꯌꯧꯕꯒ ꯅꯤꯡꯊꯧꯒꯤ ꯃꯅꯥꯛꯇ ꯆꯪꯁꯤꯟꯗꯨꯅ ꯈꯥꯎ ꯑꯗꯨꯗꯒꯤ ꯎꯆꯦꯛ ꯃꯇꯨ ꯑꯗꯨ ꯂꯧꯊꯣꯛꯇꯨꯅ ꯀꯠꯂꯝꯃꯤ꯫ ꯃꯗꯨ ꯎꯕꯗ ꯅꯤꯡꯊꯧ ꯑꯃꯗꯤ ꯇꯤꯜꯂꯝꯂꯤꯕ ꯄꯨꯝꯅꯃꯛꯇꯨ ꯑꯉꯛꯄ ꯐꯥꯎꯔꯝꯃꯤ꯫ ꯅꯤꯡꯊꯧꯅ ꯍꯥꯏꯔꯛꯈꯤ, "ꯑꯦ, ꯑꯊꯧꯕ, ꯃꯁꯤꯗꯤ ꯀꯔꯤꯅꯣ?" ꯁꯨꯄꯦꯟꯗ꯭ꯔꯅ ꯍꯥꯏꯔꯝꯃꯤ, "ꯏꯅꯤꯡꯊꯧ, ꯃꯁꯤ ꯑꯆꯝꯕ ꯎꯆꯦꯛꯀꯤ ꯃꯇꯨ ꯅꯠꯇꯦ꯫ ꯌꯦꯡꯕꯤꯌꯨ, ꯃꯩꯅ ꯕ꯭ꯔꯪ ꯕ꯭ꯔꯪ ꯍꯧꯗꯨꯅ ꯆꯥꯛꯂꯤꯕ ꯑꯁꯤꯕꯨ ꯈꯨꯠꯅ ꯁꯣꯛꯇꯨꯅ ꯄꯥꯏꯔꯕꯁꯨ ꯃꯩꯁꯥ ꯀꯔꯤꯃꯠꯇ ꯐꯥꯎꯗꯦ꯫" ꯅꯤꯡꯊꯧꯅ ꯍꯥꯏꯔꯝꯃꯤ, "ꯃꯁꯤꯗꯤ ꯑꯃꯨꯛꯇ ꯎꯈꯤꯗ꯭ꯔꯤ꯫ ꯑꯉꯛꯄꯅꯤ꯫ ꯅꯍꯥꯛꯅ ꯑꯩꯒꯤ ꯌꯥꯊꯪꯕꯨ ꯆꯞ ꯆꯥꯅ ꯉꯥꯛꯇꯨꯅ ꯃꯤꯌꯥꯝ ꯑꯃꯗꯤ ꯑꯩꯉꯣꯟꯗ ꯀꯥꯟꯅꯒꯗꯧꯔꯕ ꯄꯣꯠꯁꯛ ꯑꯃꯕꯨ ꯄꯨꯔꯛꯇꯨꯅ ꯎꯠꯄꯒꯤꯗꯃꯛ ꯅꯍꯥꯛꯄꯨ ꯑꯩꯍꯥꯛꯅ ꯌꯥꯝꯅ ꯊꯥꯒꯠꯂꯤ꯫ ꯉꯁꯤꯒꯤ ꯇꯥꯏꯕꯪ ꯑꯁꯤꯗ ꯑꯁꯤꯒꯨꯝꯂꯕ ꯎꯆꯦꯛ ꯃꯇꯨ ꯑꯁꯤꯗꯤ ꯎꯕꯗꯤ ꯂꯥꯏꯔꯗꯅ ꯋꯥꯔꯤ ꯂꯥꯏꯔꯤꯛꯇ ꯐꯥꯎꯕ ꯀꯅꯥꯒꯨꯝꯕ ꯑꯃꯠꯇꯅ ꯇꯥꯔꯝꯈꯤꯔꯣꯏ ꯍꯥꯏꯅ ꯈꯜꯂꯤ꯫ ꯑꯗꯨꯅ ꯅꯍꯥꯛ ꯑꯁꯦ ꯑꯩꯍꯥꯛꯀꯤꯗꯃꯛꯇꯗꯤ ꯂꯦꯝꯅ ꯃꯥꯡꯕ ꯌꯥꯗ꯭ꯔꯕ ꯂꯟ ꯑꯃꯅꯤ꯫ ꯍꯥꯏ, ꯇꯥꯔꯤꯕ꯭ꯔꯥ? ꯀꯅꯥ ꯀꯅꯥ ꯂꯩ? ꯑꯊꯧꯕ ꯑꯁꯤꯗ ꯁꯅꯥ ꯂꯨꯄꯥ ꯈꯥꯎꯖꯥꯎ ꯈꯥꯎꯖꯥꯎ ꯀꯠꯂꯨ꯫" ꯑꯁꯨꯝꯅ ꯅꯤꯡꯊꯧ ꯑꯁꯤ ꯃꯆꯤꯟꯗꯗꯤ ꯈꯣꯏꯍꯤ ꯇꯩꯔꯒ ꯊꯃꯣꯏꯗꯗꯤ ꯍꯦꯟꯅ ꯍꯦꯟꯅ ꯍꯨꯗꯒꯤ ꯍꯦꯟꯅ ꯈꯥꯔꯛꯈꯤ꯫ ꯃꯇꯝ ꯑꯃꯗꯗꯤ ꯁꯨꯄꯦꯟꯗ꯭ꯔꯒꯤ ꯃꯕꯨꯛꯆꯦꯜ ꯁꯦꯡꯕ ꯑꯁꯤꯅ ꯃꯍꯥꯛꯄꯨ ꯁꯣꯏꯗꯅ ꯅꯝꯊꯨꯔꯛꯀꯅꯤ ꯈꯜꯂꯤꯕ ꯅꯤꯡꯊꯧ ꯑꯁꯤꯅ ꯁꯨꯄꯦꯟꯗ꯭ꯔꯕꯨ ꯑꯇꯣꯞꯄ ꯑꯃꯅ ꯃꯍꯨꯠ ꯁꯤꯟꯕ ꯄꯥꯝꯂꯝꯃꯤ꯫ ꯃꯗꯨꯃꯛ ꯄꯥꯡꯊꯣꯛꯇꯕ ꯌꯥꯗꯦ ꯈꯟꯗꯨꯅ ꯁꯅꯥ ꯈꯥꯎꯖꯥꯎ ꯈꯥꯎꯖꯥꯎ ꯑꯗꯨ ꯄꯤꯔꯕ ꯃꯇꯨꯡꯗ ꯑꯁꯨꯝꯅ ꯑꯃꯨꯛ ꯍꯥꯏꯔꯛꯈꯤ, "ꯇꯥꯎ, ꯑꯊꯧꯕ, ꯅꯍꯥꯛꯅ ꯑꯩꯉꯣꯟꯗ ꯉꯁꯤ ꯀꯠꯂꯤꯕ ꯑꯁꯤ ꯑꯩꯍꯥꯛꯅ ꯀꯣꯅꯨꯡ ꯑꯁꯤꯗ ꯆꯦꯛꯁꯤꯟꯅ ꯊꯝꯗꯨꯅ ꯆꯥꯔꯣꯟ ꯁꯨꯔꯣꯟ ꯀꯌꯥ ꯀꯌꯥ ꯌꯦꯡꯍꯟꯒꯗꯧꯔꯤꯕꯅꯤ꯫ ꯑꯗꯨꯕꯨꯅꯦ, ꯎꯆꯦꯛ ꯑꯁꯤꯒꯤ ꯃꯇꯨ ꯑꯁꯤꯗꯤ ꯅꯍꯥꯛꯅ ꯄꯨꯔꯛꯄꯗꯤ ꯉꯝꯂꯒ, ꯀꯔꯤ ꯇꯧꯕꯒꯤ ꯎꯆꯦꯛ ꯑꯗꯨꯃꯛꯇꯤ ꯑꯩꯒꯤ ꯏꯐꯝꯗ ꯄꯨꯔꯛꯇꯨꯅ ꯀꯠꯄ ꯉꯝꯂꯣꯏꯗꯧꯔꯤꯕꯅꯣ ꯍꯥꯏꯗꯅ ꯑꯩꯅ ꯈꯜꯂꯤ꯫ ꯍꯥꯏꯔꯤꯕ ꯎꯆꯦꯛꯇꯨ ꯅꯍꯥꯛꯅ ꯄꯨꯔꯛꯇꯨꯅ ꯀꯠꯄ ꯉꯝꯂꯕꯗꯤ, ꯂꯩꯕꯥꯛ ꯑꯁꯤ ꯑꯇꯣꯞꯄ ꯂꯩꯕꯥꯛꯁꯤꯡꯒꯤ ꯃꯃꯥꯡꯗ ꯆꯥꯡ ꯇꯥꯗꯅ ꯂꯩꯕ ꯉꯝꯗꯧꯔꯤꯕꯅꯤꯗꯣ꯫ ꯑꯗꯨꯅ ꯅꯍꯥꯛ ꯎꯆꯦꯛ ꯑꯗꯣ ꯊꯤꯔꯨꯈꯣ꯫ ꯅꯍꯥꯛꯅ ꯎꯆꯦꯛꯇꯣ ꯄꯨꯗꯨꯅ ꯍꯜꯂꯛꯄꯗꯨ ꯈꯧꯔꯥꯡꯅ ꯀꯣꯅꯨꯡ ꯑꯁꯤꯗ ꯉꯥꯏꯗꯨꯅ ꯂꯩꯔꯝꯒꯦ꯫ ꯐꯔꯦ, ꯐꯔꯦ, ꯉꯁꯤꯗꯤ ꯌꯨꯝꯗ ꯍꯟꯗꯨꯅ ꯄꯣꯊꯥꯖꯔꯨꯔꯣ꯫" ꯑꯁꯨꯝꯅ ꯍꯥꯏꯔꯛꯄ ꯑꯁꯤꯗꯗꯤ ꯑꯊꯧꯕ ꯁꯨꯄꯦꯟꯗ꯭ꯔ ꯃꯊ꯭ꯋꯥꯏ ꯅꯨꯡꯉꯥꯏꯇꯅ ꯊꯣꯔꯛꯂꯝꯃꯤ꯫ ꯃꯍꯥꯛꯅ ꯃꯊ꯭ꯋꯥꯏ ꯋꯥꯅ ꯊꯣꯔꯛꯄ ꯑꯗꯨꯗ ꯁꯒꯣꯜ ꯑꯗꯨꯅ ꯆꯪꯁꯤꯜꯂꯛꯇꯨꯅ ꯑꯁꯨꯝꯅ ꯍꯪꯂꯛꯏ, "ꯑꯊꯧꯕ, ꯀꯔꯤ ꯇꯧꯕ ꯌꯥꯎꯔꯕꯒꯦ? ꯋꯥꯈꯜ ꯅꯨꯡꯉꯥꯏꯅ ꯀꯣꯅꯨꯡꯗ ꯆꯪꯕꯤꯈ꯭ꯔꯒ ꯍꯧꯖꯤꯛꯅ ꯊꯃꯣꯏ ꯁꯣꯛꯅ ꯊꯣꯔꯛꯂꯤꯕꯗꯤ ꯀꯔꯤ ꯂꯩꯔꯕꯒꯦ?" ꯁꯨꯄꯦꯟꯗ꯭ꯔꯅ ꯍꯥꯏꯔꯝꯃꯤ, "ꯅꯍꯥꯛꯅ ꯍꯥꯏꯕꯗꯨꯃꯛ ꯆꯨꯝꯂꯦ꯫ ꯑꯩꯍꯥꯛꯅ ꯀꯠꯂꯨꯕ ꯎꯆꯦꯛ ꯃꯇꯨ ꯑꯗꯨꯅ ꯑꯩꯍꯥꯛꯄꯨ ꯑꯋꯥꯐꯝꯗ ꯇꯥꯍꯟꯒꯗꯧꯔꯦ꯫ ꯀꯔꯝꯕ ꯃꯐꯝ ꯑꯃꯗꯤ ꯀꯔꯝꯕ ꯎꯆꯦꯛꯀꯤ ꯃꯇꯨꯅꯣ ꯍꯥꯏꯕꯁꯨ ꯈꯪꯗꯕ ꯑꯩꯅ ꯃꯇꯧ ꯀꯔꯝꯅ ꯎꯆꯦꯛ ꯑꯗꯨ ꯑꯃꯨꯛ ꯊꯤꯔꯨꯈꯤꯗꯧꯔꯤꯕꯅꯣ? ꯎꯆꯦꯛ ꯃꯇꯨ ꯑꯗꯨ ꯀꯠꯇꯨꯅ ꯑꯩꯍꯥꯛꯀꯤ ꯇꯧꯕ ꯉꯝꯕ ꯍꯩꯁꯤꯡꯕ ꯑꯗꯨ ꯎꯠꯀꯦ ꯈꯜꯂꯨꯕ ꯑꯁꯤ ꯑꯔꯦꯝꯕ ꯇꯥꯔꯦ꯫ ꯑꯩꯍꯥꯛꯅ ꯀꯔꯤꯒꯨꯝꯕ ꯎꯆꯦꯛ ꯃꯇꯨ ꯑꯗꯨ ꯈꯨꯜꯂꯝꯗ꯭ꯔꯕꯗꯤ ꯃꯁꯤꯒꯤ ꯐꯤꯕꯝꯁꯦ ꯌꯧꯔꯝꯂꯣꯏꯗꯕꯅꯤ꯫" ꯁꯒꯣꯜꯅ ꯈꯨꯝꯂꯛꯈꯤ, "ꯐꯔꯦ, ꯍꯧꯖꯤꯛꯇꯤ ꯄꯨꯝꯅꯃꯛ ꯍꯧꯈ꯭ꯔꯦ꯫ ꯑꯃꯨꯛ ꯍꯟꯅ ꯈꯜꯂꯨꯔꯒꯅꯨ, ꯑꯊꯧꯕ꯫ ꯅꯍꯥꯛꯀꯤꯗꯃꯛ ꯑꯩ ꯂꯩꯔꯤꯕꯁꯤꯗꯤ꯫ ꯂꯥꯎ, ꯇꯣꯡꯈꯠꯂꯛꯎ꯫ ꯎꯆꯦꯛ ꯑꯗꯨ ꯍꯧꯖꯤꯛꯃꯛ ꯊꯤꯔꯨꯁꯤ꯫ ꯃꯇꯨ ꯇꯥꯔꯝꯕꯗꯨꯒꯤ ꯑꯀꯣꯏꯕꯗ ꯃꯐꯝ ꯑꯗꯨꯋꯥꯏꯗ ꯎꯆꯦꯛꯇꯣ ꯁꯣꯏꯗꯅ ꯂꯩꯔꯝꯅꯤ꯫ ꯃꯗꯨꯕꯨ ꯑꯩꯈꯣꯏ ꯑꯅꯤꯅ ꯐꯥꯗꯨꯅ ꯄꯨꯔꯛꯂꯒ ꯏꯅꯤꯡꯊꯧꯗ ꯍꯦꯛꯇꯃꯛ ꯀꯠꯁꯤ꯫" ꯁꯒꯣꯜ ꯑꯗꯨꯒꯤ ꯋꯥꯐꯝ ꯑꯗꯨꯗ ꯁꯣꯟꯊꯔꯨꯔꯕ ꯁꯨꯄꯦꯟꯗ꯭ꯔꯒꯤ ꯋꯥꯈꯜ, ꯍꯛꯆꯥꯡ ꯊꯧꯅꯥ ꯑꯃ ꯂꯥꯛꯄꯒꯨꯝ ꯃꯃꯥꯏ ꯃꯃꯤꯠ ꯁꯤꯡꯂꯛꯂꯝꯃꯤ꯫ ꯁꯒꯣꯜ ꯑꯗꯨꯗ ꯇꯣꯡꯈꯠꯇꯨꯅ ꯎꯃꯪ ꯑꯗꯨꯒꯤ ꯃꯥꯏꯀꯩ ꯇꯝꯅ ꯊꯧꯈꯤꯔꯝꯃꯤ꯫ ꯎꯆꯦꯛ ꯃꯇꯨ ꯇꯥꯔꯝꯕ ꯃꯐꯝ ꯑꯗꯨꯋꯥꯏꯗ ꯄꯪꯂꯥꯞ ꯂꯥꯞꯇꯅ ꯆꯦꯡ, ꯐꯧ, ꯍꯋꯥꯏ ꯀꯌꯥꯃꯔꯨꯝ ꯍꯩꯗꯣꯛꯇꯨꯅ ꯎꯆꯦꯛ ꯑꯗꯨ ꯃꯐꯝ ꯑꯗꯨꯗ ꯂꯥꯛꯄ꯭ꯔꯥ ꯍꯥꯏꯅ ꯉꯥꯏꯔꯝꯃꯤ꯫ ꯅꯨꯃꯤꯠ ꯆꯨꯞꯄ ꯑꯃ ꯉꯥꯏꯔꯛꯂꯕꯗ ꯑꯇꯣꯞꯄ ꯎꯆꯦꯛ ꯋꯥꯌꯥ ꯀꯌꯥ ꯑꯃ ꯃꯐꯝ ꯑꯗꯨꯗ ꯆꯥꯛꯇꯥꯔꯝꯃꯤ꯫ ꯑꯗꯨꯕꯨ ꯃꯈꯣꯏꯅ ꯉꯥꯏꯔꯤꯕ ꯎꯆꯦꯛ ꯑꯗꯨꯗꯤ ꯂꯥꯛꯂꯝꯗꯦ꯫ ꯃꯗꯨ ꯎꯕꯗ ꯁꯒꯣꯜ ꯑꯃꯗꯤ ꯁꯨꯄꯦꯟꯗ꯭ꯔ ꯑꯁꯥ ꯀꯥꯏꯔꯝꯃꯤ꯫ ꯑꯗꯨꯕꯨ ꯏꯊꯥ ꯊꯥꯖꯗꯅ ꯄꯨꯝꯂꯪ ꯂꯪꯅ ꯉꯥꯜꯂꯝꯕ ꯑꯇꯤꯌꯥ ꯑꯗꯨ ꯅꯣꯡꯒꯤ ꯃꯄꯩꯁꯤꯡꯅ ꯀꯨꯞꯁꯤꯜꯂꯛꯂꯝꯃꯤ꯫ ꯑꯈꯥꯛ ꯑꯔꯥꯎ ꯇꯧꯕ ꯍꯧꯔꯛꯂꯦ꯫ ꯎꯖꯥꯎ ꯑꯃꯒꯤ ꯃꯔꯨꯝꯗ ꯆꯪꯁꯤꯟꯗꯨꯅ ꯅꯣꯡ ꯇꯥꯔꯛꯂꯕꯗꯤ ꯅꯣꯡ ꯊꯨꯞꯅꯅꯕ ꯁꯨꯄꯦꯟꯗ꯭ꯔ ꯑꯃꯗꯤ ꯁꯒꯣꯜ ꯃꯈꯣꯏ ꯑꯅꯤꯃꯛ ꯆꯪꯁꯤꯜꯂꯝꯃꯤ꯫ ꯑꯗꯨꯕꯨ ꯍꯦꯟꯅ ꯉꯛꯂꯤꯕꯗꯤ ꯑꯈꯥꯛ ꯑꯔꯥꯎꯒ ꯂꯣꯏꯅꯅ ꯐꯖꯔꯕ ꯋꯥꯍꯣꯡꯒꯨꯝꯕ ꯃꯁꯥ ꯄꯨꯝꯅꯃꯛ ꯃꯩꯅ ꯕ꯭ꯔꯪ ꯕ꯭ꯔꯪ ꯍꯧꯅ ꯆꯥꯛꯂꯕ ꯎꯆꯦꯛ ꯑꯃꯈꯛ ꯑꯇꯤꯌꯥꯗꯒꯤ ꯄꯥꯏꯊꯔꯛꯇꯨꯅ ꯆꯦꯡ ꯍꯋꯥꯏ ꯑꯗꯨ ꯈꯟ ꯈꯟꯗꯨꯅ ꯆꯥꯕ ꯍꯧꯔꯛꯈꯤ꯫ ꯃꯗꯨ ꯎꯕꯗ ꯁꯨꯄꯦꯟꯗ꯭ꯔ ꯃꯪꯂ ꯇꯥꯏꯕꯪꯂ ꯈꯪꯈꯤꯗ꯭ꯔꯦ꯫ ꯑꯗꯨꯕꯨ ꯁꯒꯣꯜ ꯑꯗꯨꯅ ꯏꯪꯒꯤꯠ ꯄꯤꯔꯛꯄꯒꯤ ꯃꯇꯨꯡ ꯏꯟꯅ ꯁꯒꯣꯜ ꯑꯗꯨꯗ ꯇꯣꯡꯈꯠꯈꯤꯗꯨꯅ ꯈꯣꯡꯂꯩ ꯊꯨꯅ ꯃꯐꯝ ꯑꯗꯨꯗ ꯆꯣꯡꯁꯤꯟꯈꯤꯔꯝꯃꯤ꯫ ꯎꯆꯦꯛ ꯑꯗꯨꯕꯨ ꯁꯨꯄꯦꯟꯗ꯭ꯔꯅ ꯐꯥꯔꯝꯃꯤ꯫ ꯑꯗꯨꯒ ꯎꯆꯦꯛ ꯑꯗꯨꯕꯨ ꯃꯍꯥꯛꯀꯤ ꯈꯥꯎ ꯑꯗꯨꯗ ꯍꯥꯞꯆꯤꯟꯗꯨꯅ ꯀꯣꯅꯨꯡ ꯇꯝꯅ ꯌꯥꯡꯅ ꯁꯒꯣꯜ ꯊꯧꯔꯛꯂꯝꯃꯤ꯫ ꯀꯣꯅꯨꯡ ꯌꯧꯔꯕꯗ ꯃꯍꯥꯛꯀꯤ ꯂꯥꯡꯇꯛꯅꯕ ꯃꯥꯏꯊꯣꯡ ꯑꯗꯨ ꯎꯕꯗ ꯃꯌꯥꯝ ꯑꯗꯨꯁꯨ ꯑꯉꯛꯄ ꯑꯃꯗꯤ ꯍꯦꯟꯅ ꯂꯥꯡꯇꯛꯅꯕ ꯐꯥꯎꯔꯝꯃꯤ꯫ ꯗꯔꯕꯥꯔ ꯃꯌꯥꯏꯗ ꯆꯪꯁꯤꯟꯗꯨꯅ ꯅꯤꯡꯊꯧ ꯑꯗꯨꯗ ꯎꯆꯦꯛ ꯑꯗꯨ ꯍꯥꯡꯗꯣꯛꯇꯨꯅ ꯀꯠꯂꯝꯃꯤ꯫ ꯗꯔꯕꯥꯔ ꯃꯅꯨꯡ ꯑꯁꯤ ꯑꯉꯛꯄꯇꯅ ꯄꯤꯛ ꯊꯟꯈ꯭ꯔꯦ꯫ ꯅꯤꯡꯊꯧ ꯑꯗꯨꯁꯨ ꯃꯌꯥ ꯀꯥꯗꯨꯅ ꯎꯆꯦꯛ ꯑꯗꯨ ꯌꯦꯡꯗꯨꯅ ꯂꯩ꯫ ꯃꯅꯥꯏꯁꯤꯡꯗ ꯍꯥꯏꯗꯨꯅ ꯁꯔꯪ ꯑꯃꯈꯛ ꯂꯧꯍꯜꯂꯨꯗꯨꯅ ꯎꯆꯦꯛ ꯑꯗꯨ ꯍꯥꯞꯆꯤꯜꯂꯤ꯫ ꯑꯗꯨꯒ ꯑꯁꯨꯝꯅ ꯑꯃꯨꯛ ꯁꯨꯄꯦꯟꯗ꯭ꯔꯗ ꯍꯥꯏꯔꯛꯂꯝꯃꯤ, "ꯁꯨꯄꯦꯟꯗ꯭ꯔ, ꯅꯍꯥꯛ ꯑꯁꯤ ꯃꯥꯂꯦꯝꯒꯤ ꯑꯇꯩ ꯃꯐꯝꯗ ꯊꯤꯔꯨꯔꯕꯁꯨ ꯐꯪꯂꯔꯣꯏꯗꯕ ꯂꯥꯟꯃꯤ ꯑꯃꯅꯤ꯫ ꯅꯍꯥꯛꯀꯤ ꯅꯒꯨꯟ ꯑꯁꯤꯅ ꯉꯁꯤꯗꯤ ꯑꯩꯒꯤ ꯂꯩꯕꯥꯛ ꯑꯁꯤ ꯍꯦꯟꯅ ꯃꯁꯛ ꯊꯣꯛꯍꯜꯂꯦ꯫ ꯑꯗꯨꯕꯨꯅꯦ, ꯑꯩꯍꯥꯛꯀꯤ ꯏꯐꯝꯗ ꯑꯋꯥꯠꯄ ꯑꯃꯗꯤ ꯑꯗꯨꯃꯛ ꯂꯩꯔꯤꯗꯣ꯫ ꯃꯁꯤꯃꯇꯪꯒ ꯅꯍꯥꯛꯅ ꯊꯨꯡꯍꯜꯂꯕꯗꯤ ꯑꯩꯍꯥꯛ ꯄꯨꯡꯄꯦꯟ ꯄꯦꯜꯂꯅꯤ꯫" ꯃꯇꯧ ꯑꯁꯨꯝꯅ ꯃꯥꯂꯦꯝꯒꯤ ꯑꯣꯏꯅ ꯈ꯭ꯋꯥꯏꯗꯒꯤ ꯃꯁꯛ ꯃꯇꯧ ꯐꯖꯕꯤ ꯔꯥꯖꯀꯨꯃꯥꯔꯤ ꯕꯥꯁꯤꯂꯤꯁꯥꯕꯨ ꯃꯍꯥꯛꯀꯤ ꯔꯥꯅꯤ ꯑꯣꯏꯕ ꯄꯥꯝꯃꯤ ꯍꯥꯏꯅ ꯍꯥꯏꯔꯛꯈꯤ꯫ ꯃꯁꯤꯒ ꯂꯣꯏꯅꯅ ꯅꯤꯡꯊꯧꯅ ꯑꯃꯨꯛ ꯃꯈꯥ ꯇꯥꯔꯛꯈꯤ, "ꯃꯐꯝ ꯑꯁꯤꯗꯒꯤ ꯅꯣꯡꯆꯨꯞ ꯄꯥꯡꯅ ꯆꯠꯂꯨ, ꯑꯗꯨꯒ ꯁꯃꯨꯗ꯭ꯔꯒꯤ ꯇꯣꯔꯕꯥꯟ ꯑꯃꯗ ꯂꯩꯕ ꯂꯩꯕꯥꯛ ꯑꯗꯨꯒꯤ ꯔꯥꯖꯀꯨꯃꯥꯔꯤ ꯕꯥꯁꯤꯂꯤꯁꯥꯕꯨ ꯑꯩꯒꯤꯗꯃꯛ ꯅꯍꯥꯛꯅ ꯈꯨꯗꯣꯜ ꯑꯣꯏꯅ ꯀꯠꯂꯨ꯫ ꯑꯩꯍꯥꯛ ꯃꯍꯥꯛꯀꯤ ꯋꯥꯈꯜꯗ ꯂꯨꯞꯇꯨꯅ ꯂꯥꯛꯂꯤꯕꯁꯦ ꯆꯍꯤ ꯀꯌꯥ ꯁꯨꯔꯦ꯫ ꯃꯍꯥꯛꯇꯨ ꯑꯩꯍꯥꯛꯀꯤ ꯃꯔꯝꯗ ꯍꯦꯛ ꯈꯪꯕꯗ ꯁꯣꯏꯗꯅꯃꯛ ꯌꯥꯔꯛꯀꯅꯤ꯫ ꯑꯗꯨꯅ ꯅꯍꯥꯛꯅ ꯃꯍꯥꯛꯄꯨ ꯄꯨꯔꯛꯇꯨꯅ ꯑꯩꯒꯤ ꯏꯐꯝꯗ ꯀꯠꯆꯕꯗ ꯀꯔꯤꯁꯨ ꯊꯣꯏꯅ ꯑꯋꯥꯕ ꯑꯣꯏꯔꯣꯏ ꯍꯥꯏꯅ ꯈꯜꯂꯤ꯫ ꯃꯔꯝ ꯑꯁꯤꯅ, ꯀꯔꯤꯒꯨꯝꯕ ꯅꯍꯥꯛꯅ ꯏꯆꯝ ꯆꯝꯅ ꯄꯥꯡꯊꯣꯛꯄꯗ ꯑꯣꯏꯒꯗꯕ ꯂꯩꯔꯕ ꯊꯕꯛ ꯑꯁꯦ ꯃꯁꯤ ꯃꯥꯏꯊꯤꯔꯕꯗꯤ, ꯅꯍꯥꯛꯅ ꯇꯧꯈ꯭ꯔꯤꯕ ꯄꯨꯝꯅꯃꯛ ꯅꯝꯊꯥꯛꯅꯤ ꯍꯥꯏꯅ ꯑꯩꯅ ꯈꯟꯗꯨꯅ ꯅꯍꯥꯛꯄꯨ ꯗꯟꯗꯤ ꯑꯃ ꯑꯣꯏꯅ ꯅꯊ꯭ꯋꯥꯏ ꯐꯥꯎꯕ ꯂꯧꯕ ꯌꯥꯏ꯫" ꯁꯨꯄꯦꯟꯗ꯭ꯔ ꯍꯟꯗꯛꯁꯨ ꯀꯣꯅꯨꯡꯗꯒꯤ ꯃꯊ꯭ꯋꯥꯏ ꯋꯥꯅ ꯊꯣꯔꯛꯂꯝꯃꯤ꯫ ꯃꯍꯥꯛꯀꯤ ꯅꯤꯡꯊꯧ ꯑꯁꯤꯅ ꯃꯉꯣꯟꯗ ꯇꯧꯔꯝꯂꯤꯕ ꯆꯥꯡꯌꯦꯡ ꯑꯁꯤꯗꯤ ꯇꯁꯦꯡꯅ ꯃꯍꯥꯛꯀꯤ ꯃꯊꯛꯇ ꯀꯔꯤꯒꯨꯝꯕ ꯈꯔ ꯇꯧꯅꯤꯡꯕ ꯑꯣꯏꯔꯝꯂꯦ ꯈꯜꯂꯨꯕꯗ ꯁꯨꯄꯦꯟꯗ꯭ꯔ ꯃꯊ꯭ꯋꯥꯏ ꯋꯥꯔꯝꯃꯤ꯫ ꯑꯗꯨꯕꯨ ꯃꯍꯥꯛꯁꯨ ꯃꯇꯤꯛ ꯂꯩꯕ ꯂꯥꯟꯃꯤ ꯑꯃ ꯑꯣꯏꯔꯨꯕꯅ ꯃꯗꯨꯒꯤ ꯆꯞ ꯆꯥꯕ ꯅꯥꯄꯜ ꯑꯗꯨ ꯆꯦꯜꯂꯝꯃꯤ꯫ ꯃꯗꯨꯃꯛꯅ ꯃꯔꯝ ꯑꯣꯏꯔꯒ ꯅꯤꯡꯊꯧ ꯑꯁꯤꯕꯨ ꯏꯀꯥꯏꯕ ꯑꯃꯗꯤ ꯃꯥꯏꯊꯤꯕ ꯄꯤꯒꯦ ꯍꯥꯏꯅ ꯈꯜꯂꯤ꯫ ꯃꯍꯥꯛꯀꯤ ꯃꯇꯧ ꯑꯗꯨꯗ ꯁꯒꯣꯜ ꯑꯗꯨꯅ ꯆꯠꯅ ꯆꯠꯅ ꯑꯁꯨꯝꯅ ꯍꯪꯂꯝꯃꯤ, "ꯅꯍꯥꯛꯀꯤ ꯅꯇꯧ ꯑꯁꯤꯗ ꯑꯩꯅ ꯏꯔꯥꯏ ꯂꯥꯏꯅ ꯈꯪꯂꯦ, ꯅꯤꯡꯊꯧꯅ ꯅꯉꯣꯟꯗ ꯍꯟꯗꯛꯁꯨ ꯑꯍꯛꯄ ꯄꯥꯎꯈꯣꯡ ꯑꯃ ꯆꯜꯂꯝꯒꯅꯤ ꯍꯥꯏꯕꯁꯦ꯫" ꯁꯨꯄꯦꯟꯗ꯭ꯔꯅ ꯈꯨꯝꯃꯤ, "ꯔꯥꯖꯀꯨꯃꯥꯔꯤ ꯕꯥꯁꯤꯂꯤꯁꯥꯕꯨ ꯃꯍꯥꯛꯀꯤꯗꯃꯛ ꯈꯨꯗꯣꯜ ꯑꯣꯏꯅ ꯄꯤꯌꯨ ꯍꯥꯏꯔꯤ꯫ ꯑꯩꯗꯤ ꯀꯅꯥꯅꯣ ꯀꯔꯤꯅꯣ ꯍꯥꯏꯕꯁꯨ ꯑꯃꯠꯇ ꯈꯪꯗꯦ꯫ ꯀꯗꯥꯏꯗ ꯊꯤꯔꯨꯒꯗꯧꯔꯤꯕꯅꯣ ꯃꯍꯥꯛ ꯑꯗꯨꯕꯨ?" ꯁꯒꯣꯜꯅ ꯈꯨꯝꯃꯤ, "ꯏꯁ, ꯇꯁꯦꯡꯅ ꯏꯅꯤꯡꯊꯧꯅ ꯅꯍꯥꯛꯄꯨ ꯑꯋꯥꯕ ꯇꯥꯍꯟꯅꯤꯡꯂꯦ꯫ ꯅꯤꯡꯊꯧ ꯀꯌꯥ ꯀꯌꯥ, ꯔꯥꯖꯀꯨꯃꯥꯔ ꯀꯌꯥꯅ ꯁꯒꯣꯜ, ꯁꯅꯥ ꯂꯨꯄꯥ, ꯁꯥꯃꯨ ꯇꯧꯗꯅ ꯍꯥꯏꯖꯕꯗ ꯅꯣꯟꯖꯕꯗ ꯌꯥꯔꯛꯈꯤꯗ꯭ꯔꯕꯤ ꯔꯥꯖꯀꯨꯃꯥꯔꯤꯅꯤ꯫ ꯃꯍꯥꯛꯀꯤ ꯐꯖꯕꯗ ꯉꯥꯎꯔꯣꯏꯗꯕ ꯀꯅꯥꯁꯨ ꯂꯩꯇꯦ꯫ ꯃꯍꯥꯛꯄꯨ ꯐꯥꯕ ꯍꯥꯏꯕꯁꯦ ꯑꯔꯥꯏꯕ ꯊꯕꯛꯇꯤ ꯅꯠꯇꯦ꯫ ꯑꯗꯨꯕꯨ ꯋꯥꯕꯤꯔꯨꯒꯅꯨ, ꯅꯍꯥꯛꯀꯤꯗꯃꯛꯇꯤ ꯑꯩ ꯂꯩꯔꯤ꯫ ꯁꯅꯥꯒꯤ ꯁꯥꯇꯤꯟ ꯑꯗꯨꯒ ꯁꯅꯥꯒꯤ ꯆꯧꯀ꯭ꯔꯤ ꯅꯍꯥꯛꯀꯤ ꯂꯩꯖꯔꯤꯕꯗꯣ ꯄꯨꯗꯨꯅ ꯑꯩꯈꯣꯏ ꯑꯅꯤ ꯃꯐꯝ ꯑꯗꯨꯗ ꯆꯠꯁꯤ꯫" ꯃꯇꯧ ꯑꯁꯨꯝꯅ ꯃꯈꯣꯏ ꯑꯅꯤ ꯁꯃꯨꯗ꯭ꯔꯒꯤ ꯇꯣꯔꯕꯥꯟ ꯌꯧꯅꯅꯕ ꯊꯧꯈ꯭ꯔꯦ꯫ ꯃꯐꯝ ꯑꯗꯨ ꯌꯧꯔꯕꯗ ꯇꯥꯔꯝꯗꯥꯏ ꯅꯨꯃꯤꯠꯅ ꯁꯃꯨꯗ꯭ꯔ ꯑꯗꯨꯒꯤ ꯆꯤꯗꯥꯏ ꯊꯦꯡꯂꯞꯅ ꯂꯩꯔꯤꯕ ꯑꯗꯨ ꯑꯃꯨꯛꯇ ꯎꯗ꯭ꯔꯤꯕ ꯌꯥꯝꯅ ꯐꯖꯕ ꯃꯑꯣꯡ ꯑꯃ ꯑꯣꯏꯔꯝꯃꯤ꯫ ꯁꯅꯥꯒꯤ ꯆꯧꯀ꯭ꯔꯤ ꯑꯗꯨ ꯊꯥꯗꯨꯅ, ꯁꯅꯥꯒꯤ ꯁꯥꯇꯤꯟ ꯑꯗꯨ ꯈꯟꯗꯨꯅ ꯐꯝꯗꯨꯅ ꯂꯩꯔꯤꯉꯩ, ꯁꯃꯨꯗ꯭ꯔꯒꯤ ꯏꯊꯛ ꯏꯄꯣꯝ ꯃꯔꯛ ꯑꯗꯨꯗ ꯂꯨꯄꯥ ꯃꯆꯨꯒꯤ ꯐꯖꯔꯕ ꯍꯤ ꯑꯃꯗ ꯔꯥꯖꯀꯨꯃꯥꯔꯤ ꯕꯥꯁꯤꯂꯤꯁꯥ ꯇꯣꯡꯗꯨꯅ ꯂꯥꯛꯄ ꯑꯗꯨ ꯁꯨꯄꯦꯟꯗ꯭ꯔꯅ ꯎꯔꯦ꯫ ꯅꯨꯃꯤꯠꯀꯤ ꯃꯁꯦꯛ ꯃꯉꯥꯜꯅꯁꯨ ꯁꯅꯥꯒꯤ ꯁꯥꯇꯤꯟ ꯑꯃꯗꯤ ꯆꯧꯀ꯭ꯔꯤꯗ ꯌꯩꯗꯨꯅ ꯊꯛꯇꯣꯔꯛꯄ ꯑꯗꯨ ꯔꯥꯖꯀꯨꯃꯥꯔꯤ ꯕꯥꯁꯤꯂꯤꯁꯥꯒꯤ ꯃꯃꯤꯠꯇ ꯌꯩꯔꯔꯦ꯫ ꯃꯇꯝ ꯑꯗꯨꯗ ꯔꯥꯖꯀꯨꯃꯥꯔꯤ ꯑꯗꯨ ꯋꯥꯈꯜ ꯑꯃ ꯂꯥꯛꯇꯨꯅ ꯃꯥꯏꯀꯩ ꯑꯗꯣꯝ ꯇꯝꯅ ꯍꯤ ꯍꯣꯟꯖꯤꯜꯂꯝꯃꯤ꯫ ꯂꯥꯞꯇꯛꯅ ꯎꯕꯗ ꯁꯨꯄꯦꯟꯗ꯭ꯔꯅ ꯆꯧꯀ꯭ꯔꯤ ꯑꯗꯨꯗ ꯐꯝꯗꯨꯅ ꯑꯃꯗꯤ ꯃꯅꯥꯛ ꯅꯛꯄ ꯑꯗꯨꯋꯥꯏꯒꯤ ꯍꯥꯅꯧ ꯃꯔꯛ ꯑꯗꯨꯗ ꯁꯒꯣꯜ ꯑꯃꯅ ꯁꯖꯤꯛ ꯆꯥꯗꯨꯅ ꯂꯩꯔꯤꯕ ꯑꯗꯨ, ꯃꯗꯨꯒꯤ ꯗ꯭ꯔꯤꯁ꯭ꯌ ꯑꯗꯨ ꯎꯕꯗ ꯄꯨꯛꯅꯤꯡ ꯁꯨꯝꯍꯠꯂꯕ ꯔꯥꯖꯀꯨꯃꯥꯔꯤ ꯈꯟꯊꯔꯨꯕ ꯇꯧꯗꯅ ꯃꯐꯝ ꯑꯗꯨꯗ ꯆꯪꯁꯤꯜꯂꯝꯃꯤ꯫ ꯑꯗꯨꯕꯨ ꯂꯧꯁꯤꯡ ꯂꯩꯔꯕ ꯁꯒꯣꯜ ꯑꯗꯨ ꯆꯦꯟꯁꯤꯜꯂꯛꯇꯨꯅ ꯃꯍꯥꯛꯀꯤ ꯃꯊꯛꯇ ꯔꯥꯖꯀꯨꯃꯥꯔꯤ ꯑꯗꯨ ꯏꯟꯈꯠꯈꯤꯔꯝꯃꯤ ꯑꯃꯗꯤ ꯁꯨꯄꯦꯟꯗ꯭ꯔꯕꯨ ꯇꯣꯡꯍꯟꯗꯨꯅ ꯊꯨꯅ ꯌꯥꯡꯅ ꯊꯧꯈꯤꯔꯝꯃꯤ꯫ ꯔꯥꯖꯀꯨꯃꯥꯔꯤ ꯑꯗꯨ ꯐꯅ ꯂꯥꯎꯔꯕꯁꯨ ꯀꯅꯥꯅꯁꯨ ꯃꯍꯥꯛꯄꯨ ꯀꯟꯕꯤꯅꯕ ꯂꯩꯔꯝꯗꯦ꯫ ꯃꯇꯧ ꯑꯁꯨꯝꯅ ꯀꯣꯅꯨꯡ ꯌꯧꯈꯤꯕ ꯈꯪꯍꯧꯗꯦ꯫ ꯀꯣꯅꯨꯡꯒꯤ ꯗꯔꯕꯥꯔ ꯃꯌꯥꯏ ꯇꯝꯅ ꯔꯥꯖꯀꯨꯃꯥꯔꯤ ꯑꯗꯨ ꯄꯨꯁꯤꯜꯂꯛꯄ ꯑꯗꯨꯗ ꯃꯌꯥꯝ ꯄꯨꯝꯅꯃꯛꯇꯨ ꯉꯛꯅꯔꯝꯃꯤ ꯑꯃꯗꯤ ꯅꯤꯡꯊꯧ ꯑꯗꯨꯁꯨ ꯁꯨꯄꯦꯟꯗ꯭ꯔꯗ ꯌꯥꯝꯅ ꯊꯥꯖꯗꯅ ꯌꯦꯡꯂꯛꯂꯝꯃꯤ꯫ ꯑꯗꯨꯕꯨ ꯔꯥꯖꯀꯨꯃꯥꯔꯤ ꯑꯗꯨꯗ ꯅꯤꯡꯊꯧ ꯑꯗꯨꯒꯤ ꯑꯄꯥꯝꯕ ꯑꯗꯨ ꯐꯣꯡꯗꯣꯛꯂꯨꯕꯗꯗꯤ ꯑꯍꯥꯟꯕꯗ ꯔꯥꯖꯀꯨꯃꯥꯔꯤ ꯑꯗꯨꯅ ꯌꯥꯅꯤꯡꯂꯝꯗꯦ꯫ ꯑꯗꯨꯕꯨ ꯂꯩꯔꯤꯕ ꯃꯌꯥꯝꯁꯤꯡ ꯑꯗꯨꯅ ꯃꯀꯣꯛ ꯅꯣꯟꯗꯨꯅ ꯈꯨꯔꯨꯝꯗꯨꯅ ꯍꯥꯏꯖꯔꯛꯄ ꯑꯗꯨꯗ ꯔꯥꯖꯀꯨꯃꯥꯔꯤ ꯑꯗꯨꯁꯨ ꯌꯥꯅꯤꯡꯂꯦ꯫ ꯑꯗꯨꯒꯤꯁꯨ ꯃꯊꯛꯇ ꯁꯨꯄꯦꯟꯗ꯭ꯔꯒꯤ ꯃꯇꯤꯛ ꯃꯊꯧꯅꯥ ꯃꯔꯧꯁꯤꯡ ꯑꯗꯨꯗ ꯀꯜꯂꯛꯇꯨꯅ ꯂꯩꯕꯥꯛ ꯑꯁꯤꯒꯤ ꯔꯥꯅꯤ ꯑꯣꯏꯕꯗ ꯌꯥꯈ꯭ꯔꯦ꯫ ꯑꯗꯨꯕꯨ ꯑꯉꯛꯄꯅꯤ, ꯃꯤꯑꯣꯏꯕꯅ ꯐꯠꯂꯔꯣꯏ ꯍꯥꯏꯅ ꯐꯠꯇ꯭ꯔꯕꯗꯤ ꯀꯅꯥꯅꯕꯨ ꯊꯤꯡꯕ ꯉꯝꯂꯨꯅꯤ? ꯅꯤꯡꯊꯧ ꯑꯗꯨꯅ ꯂꯣꯟꯅ ꯁꯨꯄꯦꯟꯗ꯭ꯔꯕꯨ ꯍꯥꯠꯅꯅꯕ ꯊꯧꯁꯤꯜ ꯇꯧꯔꯛꯄꯗ, ꯃꯤꯔꯣꯜ ꯈꯪꯂꯕ ꯁꯒꯣꯜ ꯑꯁꯤꯅ ꯈꯪꯂꯗꯨꯅ ꯁꯨꯄꯦꯟꯗ꯭ꯔꯕꯨ ꯂꯩꯕꯥꯛ ꯑꯁꯤ ꯊꯥꯗꯣꯛꯇꯨꯅ ꯆꯦꯟꯈꯤꯅꯅꯕ ꯍꯥꯏꯔꯝꯃꯤ꯫ ꯍꯦꯟꯅ ꯂꯥꯏꯕꯛ ꯊꯤꯔꯤꯕꯗꯤ, ꯁꯨꯄꯦꯟꯗ꯭ꯔꯅ ꯂꯩꯕꯥꯛ ꯊꯥꯗꯣꯛꯇꯨꯅ ꯆꯦꯟꯈꯤꯅꯕ ꯍꯣꯠꯅꯕꯗ, ꯁꯒꯣꯜ ꯑꯗꯨꯗꯤ ꯂꯥꯟꯃꯤ ꯀꯌꯥꯁꯤꯡ ꯑꯗꯨꯒ ꯂꯥꯟꯊꯦꯡꯅꯔꯝꯃꯤ꯫ ꯎꯄꯥꯏ ꯂꯩꯇ꯭ꯔꯕ ꯁꯒꯣꯜ ꯑꯗꯨ ꯂꯥꯟꯃꯤꯁꯤꯡ ꯑꯗꯨꯅ ꯐꯥꯖꯤꯟꯗꯨꯅ ꯊꯝꯍꯧꯔꯦ꯫ ꯑꯗꯨꯒ ꯑꯃꯔꯣꯝꯗ ꯁꯨꯄꯦꯟꯗ꯭ꯔꯗꯤ ꯂꯩꯕꯥꯛ ꯑꯗꯨ ꯊꯥꯗꯣꯛꯇꯨꯅ ꯃꯥꯏꯀꯩ ꯁꯂꯥꯏ ꯈꯪꯗꯅ ꯆꯦꯟꯈꯤꯔꯝꯃꯤ꯫ ꯑꯁꯨꯝ ꯑꯁꯨꯝ ꯆꯦꯜꯂꯛꯄ ꯑꯁꯤꯅ ꯋꯥꯔꯗꯨꯅ ꯃꯐꯝ ꯈꯪꯗꯕ ꯁꯨꯛꯂꯕ ꯎꯃꯪ ꯑꯃꯒꯤ ꯎꯈꯣꯡ ꯑꯃꯗ ꯄꯣꯊꯥꯗꯨꯅ ꯂꯩꯔꯝꯃꯤ꯫ ꯃꯍꯥꯛ ꯃꯍꯥꯛꯀꯤ ꯁꯒꯣꯜ ꯑꯗꯨ ꯌꯥꯝꯅ ꯅꯤꯡꯁꯤꯡꯂꯛꯂꯝꯃꯤ꯫ ꯃꯊ꯭ꯋꯥꯏ ꯅꯨꯡꯉꯥꯏꯇꯅ ꯎꯈꯣꯡ ꯑꯗꯨꯗ ꯋꯥꯃꯜꯂꯗꯨꯅ ꯇꯨꯝꯊꯈꯤꯔꯝꯃꯤ꯫ ꯋꯥꯔꯗꯨꯅ ꯇꯨꯝꯊꯈꯤꯕ ꯈꯪꯍꯧꯗꯦ꯫ ꯐꯅ ꯌꯥꯝꯅ ꯀꯨꯏꯅ ꯇꯨꯝꯂꯨꯔꯕ ꯃꯇꯨꯡꯗ ꯑꯏꯪꯕ ꯐꯥꯎꯔꯛꯄꯗꯒꯤ ꯁꯨꯄꯦꯟꯗ꯭ꯔ ꯃꯃꯤꯠ ꯁꯤꯡꯂꯛꯂꯝꯃꯤ꯫ ꯃꯍꯥꯛꯅ ꯃꯃꯤꯠ ꯁꯤꯡꯂꯛꯄ ꯑꯁꯤꯗꯗꯤ ꯃꯍꯧꯁꯥ ꯅꯠꯇꯕ ꯀꯔꯤꯒꯨꯝꯕ ꯑꯃꯒꯤ ꯁꯥꯃꯤꯟ ꯐꯪꯂꯝꯃꯤ꯫ ꯑꯁꯣꯡꯕ ꯃꯣꯡꯁꯣꯡ ꯃꯔꯛ ꯑꯗꯨꯗꯒꯤ ꯇꯝꯊꯤꯔꯕ ꯁꯍꯤꯡ ꯆꯥꯕ ꯍꯤꯡꯆꯥꯕ ꯑꯃ ꯃꯍꯥꯛꯀꯤ ꯍꯦꯛ ꯃꯃꯥꯡꯗ ꯆꯣꯡꯊꯣꯔꯛꯇꯨꯅ ꯂꯥꯎ ꯈꯣꯡꯕ ꯍꯧꯔꯛꯈꯤ꯫ ꯃꯈꯨꯠꯇ ꯈꯨꯠꯂꯥꯏ ꯑꯃꯠꯇ ꯌꯥꯎꯗ꯭ꯔꯕꯁꯨ ꯍꯤꯡꯆꯥꯕ ꯑꯗꯨꯕꯨ ꯃꯥꯌꯣꯛꯅꯅꯕ ꯁꯨꯄꯦꯟꯗ꯭ꯔ ꯐꯨꯛ ꯍꯧꯒꯠꯂꯤ꯫ ꯃꯁꯥꯗꯨ ꯁꯦꯝ ꯁꯥꯔꯝꯃꯤ꯫ ꯃꯍꯥꯛꯀꯤ ꯃꯇꯧ ꯑꯗꯨꯗ ꯍꯤꯡꯆꯥꯕ ꯑꯗꯨ ꯑꯉꯛꯄ ꯐꯥꯎꯔꯝꯃꯤ꯫ ꯃꯇꯝ ꯑꯁꯤꯗ ꯍꯤꯡꯆꯥꯕꯅ ꯍꯥꯏꯔꯝꯃꯤ, "ꯍꯥꯏꯌꯨ, ꯅꯨꯄꯥ, ꯅꯍꯥꯛ ꯃꯐꯝ ꯀꯗꯥꯏꯗꯒꯤꯅꯣ? ꯑꯗꯨꯒ ꯑꯩꯍꯥꯛꯀꯤ ꯎꯃꯪ ꯑꯁꯤꯗ ꯀꯔꯤ ꯇꯧꯕꯒꯤ ꯂꯥꯛꯂꯤꯕꯅꯣ? ꯃꯔꯤꯛ ꯆꯨꯝꯅ ꯇꯝꯃꯨ, ꯅꯠꯇ꯭ꯔꯕꯗꯤ ꯅꯍꯥꯛꯄꯨ ꯈꯨꯗꯛ ꯑꯁꯤꯗ ꯅꯊ꯭ꯋꯥꯏ ꯂꯧꯗꯨꯅ ꯑꯩꯍꯥꯛꯀꯤ ꯆꯤꯟꯖꯥꯛ ꯑꯣꯏꯔꯒꯅꯤꯗꯣ!" ꯁꯨꯄꯦꯟꯗ꯭ꯔꯅ ꯍꯥꯏꯔꯝꯃꯤ, "ꯑꯩꯍꯥꯛ ꯏꯊꯧꯅꯥ ꯏꯄꯥꯡꯒꯜꯗ ꯂꯝꯕꯥ ꯂꯩꯇ꯭ꯔꯕ ꯁꯨꯄꯦꯟꯗ꯭ꯔ ꯍꯥꯏꯔꯤꯕ ꯂꯥꯟꯃꯤ ꯑꯗꯨꯅꯤ꯫ ꯂꯧꯁꯤꯡ ꯑꯃꯗꯤ ꯒ꯭ꯌꯥꯟ ꯕꯨꯙꯤꯗꯁꯨ ꯑꯩꯕꯨ ꯅꯝꯕꯤꯅꯕ ꯂꯩꯔꯛꯇ꯭ꯔꯕꯅꯤ꯫ ꯑꯗꯨꯕꯨ ꯑꯩꯍꯥꯛꯀꯤ ꯑꯆꯥꯟꯕ ꯅꯤꯡꯊꯧ ꯑꯗꯨꯅ ꯑꯩꯍꯥꯛꯄꯨ ꯑꯩꯒꯤ ꯏꯒꯨꯟ ꯑꯁꯤꯗ ꯀꯜꯂꯛꯇꯨꯅ ꯍꯥꯠꯀꯗꯕꯗꯒꯤ ꯇꯥꯟꯊꯣꯔꯛꯄꯅꯤ꯫ ꯑꯗꯨꯅ ꯍꯧꯖꯤꯛ ꯑꯩ ꯀꯅꯥꯕꯨꯁꯨ ꯑꯀꯤꯕ ꯂꯩꯇꯦ꯫ ꯁꯤꯔꯕꯁꯨ ꯃꯤꯀꯤ ꯊꯤ ꯑꯃꯒꯨꯝꯅ ꯁꯤꯒꯗꯕ ꯅꯠꯇꯦ꯫" ꯁꯨꯄꯦꯟꯗ꯭ꯔꯒꯤ ꯋꯥꯐꯝ ꯑꯗꯨꯗ ꯍꯤꯡꯆꯥꯕ ꯑꯗꯨ ꯄꯦꯟꯖꯔꯝꯃꯤ꯫ ꯑꯁꯨꯛ ꯀꯨꯏꯕ ꯑꯁꯤ ꯃꯍꯥꯛꯀꯨꯝꯕ ꯃꯤꯑꯣꯏ ꯑꯃꯠꯇ ꯊꯦꯡꯅꯔꯛꯈꯤꯗꯕꯅ ꯁꯨꯄꯦꯟꯗ꯭ꯔꯕꯨ ꯃꯍꯥꯛꯅ ꯃꯊ꯭ꯋꯥꯏ ꯂꯧꯕ ꯄꯥꯝꯂꯝꯗꯦ꯫ "ꯑꯗꯨꯗꯤ ꯐꯔꯦ, ꯅꯨꯄꯥ꯫ ꯑꯩꯍꯥꯛ ꯋꯥ ꯑꯃ ꯍꯥꯏꯒꯦ꯫ ꯋꯥꯐꯝ ꯑꯁꯤ ꯅꯍꯥꯛꯅ ꯌꯥꯔꯕꯗꯤ ꯑꯩꯍꯥꯛꯅ ꯅꯍꯥꯛꯄꯨ ꯁꯣꯏꯗꯅ ꯀꯟꯕꯤꯒꯅꯤ꯫ ꯀꯅꯥꯒꯁꯨ ꯁꯤꯡꯅꯕ ꯂꯩꯍꯜꯂꯣꯏ꯫" ꯃꯇꯧ ꯑꯁꯨꯝꯅ ꯍꯤꯡꯆꯥꯕ ꯑꯁꯤꯅ ꯁꯨꯄꯦꯟꯗ꯭ꯔꯕꯨ ꯃꯍꯥꯛꯀꯤ ꯁꯦꯕꯥꯔꯤ ꯑꯣꯏꯅ ꯆꯍꯤ 7 ꯀꯅꯥꯒꯁꯨ ꯂꯣꯏꯅꯗꯅ ꯂꯩꯌꯨ, ꯃꯇꯝ ꯑꯗꯨꯗ ꯃꯍꯥꯛꯀꯤ ꯑꯆꯥ ꯑꯊꯛ, ꯁꯅꯥ ꯂꯨꯄꯥ, ꯍꯤꯔꯥ ꯃꯅꯤ ꯃꯨꯛꯇꯥ ꯋꯥꯠꯇꯅ ꯄꯤꯒꯅꯤ꯫ ꯇꯧꯕꯇꯕꯨ ꯍꯧꯖꯤꯛ ꯁꯦꯠꯂꯤ ꯏꯜꯂꯤꯕ ꯐꯤꯔꯣꯜ ꯑꯁꯤꯗꯒꯤ ꯍꯦꯟꯕ ꯌꯥꯗꯕ, ꯏꯔꯨ ꯂꯨꯖꯕ ꯌꯥꯗꯕ, ꯃꯁꯝ ꯃꯌꯥ, ꯈꯨꯖꯤꯟ ꯈꯨꯌꯥ ꯀꯛꯄ ꯌꯥꯗꯦ, ꯁꯦꯡꯗꯣꯛꯇꯅ, ꯆꯥꯝꯊꯣꯛꯇꯅ ꯂꯩꯒꯗꯕꯅꯤ ꯍꯥꯏꯅ ꯍꯥꯏꯔꯝꯃꯤ꯫ ꯃꯔꯝꯗꯤ ꯃꯍꯥꯛꯁꯨ ꯍꯤꯡꯆꯥꯕ ꯑꯁꯤꯒꯤ ꯁꯛꯂꯣꯟ ꯑꯗꯨꯒꯨꯝꯅ ꯂꯩꯕ ꯌꯥꯅꯅꯕ ꯑꯣꯏꯔꯝꯃꯤ꯫ ꯃꯇꯧ ꯑꯁꯨꯝꯅ, ꯑꯁꯨꯝꯅ ꯑꯁꯨꯝ ꯂꯩꯔꯛꯄ ꯑꯁꯤꯗ ꯍꯧꯖꯤꯛꯇꯤ ꯁꯨꯄꯦꯟꯗ꯭ꯔ ꯍꯥꯟꯅꯅ ꯆꯪꯊꯣꯛꯄ ꯂꯥꯟꯃꯤ ꯑꯃ ꯑꯣꯏꯖꯔꯝꯕ ꯑꯗꯨꯁꯨ ꯍꯧꯖꯤꯛꯇꯤ ꯃꯤꯑꯣꯏꯕꯒꯤ ꯋꯥꯈꯜ ꯇꯞꯅ ꯇꯞꯅ ꯃꯥꯡꯈꯤꯔꯝꯃꯤ꯫ ꯋꯥꯈꯜ ꯂꯧꯁꯤꯡ ꯇꯞꯅ ꯇꯞꯅ ꯃꯥꯡꯁꯤꯜꯂꯛꯂꯝꯃꯤ꯫ ꯑꯗꯨꯕꯨ ꯃꯍꯧꯁꯥꯒꯤ ꯑꯄꯥꯝꯕꯒꯤ ꯃꯇꯨꯡ ꯏꯟꯅ ꯃꯍꯥꯛꯁꯨ ꯑꯄꯥꯝ ꯅꯨꯡꯁꯤ ꯀꯥꯗ ꯂꯩꯅꯤꯡꯉꯛꯇꯕꯁꯨ ꯅꯠꯇꯦ꯫ ꯃꯔꯝ ꯑꯁꯤꯅ ꯑꯁꯨꯛꯄ ꯎꯃꯪ ꯑꯁꯤꯗ ꯃꯍꯥꯛꯅ ꯈꯣꯏꯗꯥꯖꯕꯤ ꯀꯅꯥꯒꯨꯝꯕꯤ ꯑꯃꯕꯨ ꯌꯥꯝꯅ ꯄꯥꯝꯂꯛꯂꯝꯃꯤ꯫ ꯃꯁꯤꯅ ꯃꯔꯝ ꯑꯣꯏꯔꯒ ꯎꯃꯪ ꯑꯁꯤꯗ ꯁꯥꯗꯥꯟꯕ ꯂꯥꯛꯄ ꯂꯝ ꯂꯝꯒꯤ ꯔꯥꯖꯀꯨꯃꯥꯔꯤ ꯀꯌꯥ ꯀꯌꯥ ꯃꯍꯥꯛꯅ ꯑꯄꯥꯝ ꯅꯨꯡꯁꯤ ꯄꯣꯛꯄ ꯍꯧꯔꯛꯂꯝꯃꯤ꯫ ꯃꯐꯝ ꯑꯁꯤꯗ ꯊꯦꯡꯅꯕ ꯔꯥꯖꯀꯨꯃꯥꯔꯤꯁꯤꯡꯕꯨ ꯃꯍꯥꯛꯅ ꯑꯃꯃꯝꯇꯪ ꯑꯣꯏꯅ ꯅꯨꯡꯁꯤ ꯄꯥꯝꯃꯤ, ꯃꯍꯥꯛꯀꯤ ꯈꯣꯡꯂꯣꯏ ꯑꯣꯏꯔꯁꯤ ꯍꯥꯏꯗꯨꯅ ꯍꯥꯏꯔꯝꯃꯤ꯫ ꯑꯗꯨꯕꯨ ꯃꯍꯥꯛꯀꯤ ꯆꯃꯣꯠꯅꯔꯕ, ꯃꯁꯝ ꯃꯅꯥ ꯀꯛꯇ꯭ꯔꯕ, ꯃꯟꯖꯨꯅꯔꯕ ꯐꯤꯖꯣꯜ ꯀꯌꯥ ꯑꯗꯨ ꯎꯕꯗ ꯔꯥꯖꯀꯨꯃꯥꯔꯤꯁꯤꯡ ꯑꯗꯨ ꯃꯍꯥꯛꯀꯤ ꯋꯥꯐꯝ ꯑꯗꯨ ꯌꯥꯔꯝꯗꯦ꯫ ꯑꯗꯨꯝ ꯑꯣꯏꯅꯃꯛ ꯔꯥꯖꯀꯨꯃꯥꯔꯤ ꯑꯃꯗꯤ ꯃꯍꯥꯛꯀꯤ ꯃꯇꯧ ꯑꯗꯨꯗ ꯅꯨꯡꯉꯥꯏꯇ꯭ꯔꯗꯨꯅ ꯁꯨꯄꯦꯟꯗ꯭ꯔꯒꯤ ꯃꯌꯨꯝ ꯇꯝꯅ ꯂꯥꯛꯂꯝꯃꯤ꯫ ꯑꯍꯥꯟꯕꯗ ꯁꯨꯄꯦꯟꯗ꯭ꯔꯒꯤ ꯌꯨꯝꯅꯤ ꯍꯥꯏꯗꯨꯅ ꯂꯩꯔꯝꯂꯤꯕ ꯑꯗꯨꯗꯤ ꯁꯨꯔꯨꯡ ꯑꯃꯒꯤ ꯃꯅꯨꯡꯗ ꯑꯣꯏꯔꯝꯃꯤ꯫ ꯎꯐꯨꯜ ꯋꯥꯏꯐꯨꯜ ꯅꯨꯡꯖꯦꯡꯁꯤꯡꯒꯤ ꯃꯔꯛ ꯑꯗꯨꯗ ꯁꯨꯄꯦꯟꯗ꯭ꯔꯒꯤ ꯑꯃꯟꯕ ꯐꯃꯨꯡ ꯑꯃꯗꯤ ꯏꯆꯥꯏ ꯆꯥꯏꯗꯨꯅ ꯂꯩꯔꯤꯕ ꯆꯥꯛꯈꯨꯝ ꯑꯗꯨ ꯎꯔꯨꯕꯗ ꯔꯥꯖꯀꯨꯃꯥꯔꯤ ꯑꯗꯨ ꯌꯥꯝꯅ ꯍꯩꯅꯔꯛꯇ꯭ꯔꯦ꯫ ꯍꯦꯟꯅ ꯉꯛꯂꯤꯕꯗꯤ ꯃꯍꯥꯛꯀꯤ ꯁꯨꯔꯨꯡ ꯃꯅꯨꯡ ꯑꯁꯤꯗꯤ ꯍꯤꯔꯥꯃꯅꯤꯇꯅ ꯌꯣꯝꯂꯝꯃꯤ꯫ ꯑꯗꯨꯒꯤꯁꯨ ꯃꯊꯛꯇ ꯁꯅꯥ ꯂꯨꯄꯥ ꯀꯌꯥꯁꯨ ꯃꯐꯝ ꯃꯐꯝ ꯈꯨꯗꯤꯡ ꯇꯥꯗꯨꯅ ꯂꯩꯔꯝꯃꯤ꯫ ꯔꯥꯖꯀꯨꯃꯥꯔꯤ ꯑꯗꯨꯅ ꯑꯁꯨꯝꯅ ꯈꯜꯂꯤ, "ꯏꯁ, ꯀꯔꯝꯕ ꯃꯤꯑꯣꯏꯅꯣ ꯃꯁꯤꯗꯤ? ꯌꯥꯝꯅ ꯍꯩꯁꯤꯡꯕ ꯍꯨꯔꯥꯟꯕ ꯗꯥꯀꯨ ꯑꯃ ꯑꯣꯏꯔꯕꯁꯨ, ꯑꯁꯨꯛ ꯌꯥꯝꯕ ꯑꯩꯃꯛꯀꯤ ꯀꯣꯅꯨꯡꯗ ꯏꯃꯤꯠꯃꯛꯅ ꯎꯈꯤꯗ꯭ꯔꯤꯕ ꯂꯟ ꯊꯨꯝꯁꯤꯡ ꯑꯁꯤꯗꯤ ꯃꯍꯥꯛꯅ ꯍꯨꯔꯥꯜꯂꯛꯄꯗꯤ ꯉꯝꯂꯣꯏ꯫ ꯃꯁꯤꯗꯤ ꯃꯤꯆꯝ ꯑꯃ ꯅꯠꯇꯦ꯫ ꯑꯗꯨꯅ ꯑꯩ ꯃꯐꯝ ꯑꯁꯤꯗ ꯑꯁꯨꯝ ꯂꯩꯔꯕꯗꯤ ꯊꯋꯥꯏꯁꯦ ꯁꯣꯏꯗꯅ ꯃꯥꯡꯂꯒꯅꯤ꯫" ꯋꯥꯈꯜ ꯑꯁꯤ ꯈꯟꯗꯨꯅ ꯁꯨꯄꯦꯟꯗ꯭ꯔꯒꯤ ꯃꯐꯝꯗꯒꯤ ꯅꯥꯟꯊꯣꯛꯅꯅꯕ ꯀꯟꯅ ꯍꯣꯠꯅꯖꯩ꯫ ꯑꯗꯨꯕꯨ ꯁꯨꯄꯦꯟꯗ꯭ꯔꯅ ꯃꯍꯥꯛꯅ ꯄꯥꯝꯖꯔꯤꯕ ꯔꯥꯖꯀꯨꯃꯥꯔꯤ ꯑꯁꯤ ꯃꯉꯣꯟꯗꯒꯤ ꯅꯥꯟꯊꯣꯛꯇꯨꯅ ꯆꯠꯈꯤꯒꯗꯧꯔꯦ ꯈꯪꯂꯛꯄ ꯃꯤꯀꯨꯞꯇ ꯂꯝꯕꯤ ꯊꯠꯇꯨꯅ ꯊꯝꯃꯤ꯫ ꯑꯗꯨꯕꯨ ꯔꯥꯖꯀꯨꯃꯥꯔꯤ ꯑꯁꯤꯅꯗꯤ ꯃꯊ꯭ꯋꯥꯏ ꯃꯥꯡꯅꯤꯡꯗꯕꯅ ꯅꯥꯟꯊꯣꯛꯅꯅꯕ ꯍꯣꯠꯅꯔꯛꯄꯗ ꯁꯨꯄꯦꯟꯗ꯭ꯔꯒꯤ ꯑꯊꯦꯟꯕ ꯋꯥꯈꯜ ꯑꯗꯨꯅ ꯃꯥꯡ ꯊꯥꯈꯤꯕꯅ ꯔꯥꯖꯀꯨꯃꯥꯔꯤ ꯑꯗꯨꯕꯨ ꯍꯥꯠꯇꯣꯛꯂꯝꯃꯤ꯫ ꯑꯁꯤꯕ ꯍꯛꯆꯥꯡ ꯑꯗꯨ ꯃꯍꯥꯛꯀꯤ ꯁꯨꯔꯨꯡ ꯑꯗꯨꯒꯤ ꯑꯈꯟꯅꯕ ꯀꯥ ꯑꯃꯗ ꯁꯅꯥꯒꯤ ꯁꯣ ꯑꯃꯅ ꯂꯣꯟꯁꯤꯟꯗꯨꯅ ꯊꯝꯂꯝꯃꯤ꯫ ꯃꯇꯧ ꯑꯁꯨꯝꯅ ꯃꯍꯥꯛꯅ ꯄꯥꯝꯖ ꯄꯥꯝꯖꯅ ꯄꯨꯔꯛꯈꯤꯕ ꯔꯥꯖꯀꯨꯃꯥꯔꯤ ꯑꯃꯗꯤ ꯐꯖꯔꯕꯤ ꯂꯩꯕꯥꯛ ꯈꯨꯗꯤꯡꯒꯤ ꯁꯥꯗꯥꯟꯕ ꯂꯥꯛꯄꯤ ꯅꯨꯄꯤꯁꯤꯡ ꯑꯗꯨꯕꯨ ꯃꯍꯥꯛꯅ ꯃꯐꯝ ꯑꯁꯤꯗ ꯊꯝꯅꯅꯕ ꯍꯣꯠꯅꯕꯗ ꯌꯥꯅꯔꯛꯇꯕꯗꯒꯤ ꯃꯊꯪ ꯃꯊꯪ ꯍꯥꯠꯇꯨꯅ ꯑꯈꯟꯅꯕ ꯀꯥ ꯑꯗꯨꯗ ꯊꯝꯂꯝꯃꯤ꯫ ꯃꯇꯝꯒꯤ ꯃꯇꯨꯡ ꯏꯟꯅ ꯃꯍꯥꯛꯁꯨ ꯀꯔꯤꯒꯤꯗꯃꯛ ꯀꯅꯥꯒꯨꯝꯕꯤ ꯑꯃꯠꯇꯅ ꯄꯥꯝꯗ꯭ꯔꯤꯕꯅꯣ ꯍꯥꯏꯅ ꯈꯜꯂꯨꯕꯗ, ꯃꯍꯥꯛꯀꯤ ꯂꯩꯐꯝ ꯑꯁꯤꯅꯁꯨ ꯑꯣꯏꯔꯝꯕ ꯌꯥꯏ ꯍꯥꯏꯅ ꯈꯟꯗꯨꯅ, ꯃꯍꯥꯛꯀꯤ ꯂꯩꯐꯝ ꯑꯗꯨ ꯍꯤꯡꯆꯥꯕ ꯑꯗꯨꯗ ꯍꯥꯏꯖꯗꯨꯅ ꯀꯣꯅꯨꯡꯒꯨꯝꯅ ꯌꯥꯝꯅ ꯐꯖꯅ ꯁꯥꯔꯝꯃꯤ꯫ ꯑꯗꯨꯕꯨ ꯍꯥꯏꯅꯈꯤꯕꯒꯤ ꯃꯇꯨꯡ ꯏꯟꯅ ꯐꯤꯖꯦꯠ ꯆꯥꯛꯆꯦꯠꯇꯤ ꯍꯥꯟꯅꯒꯨꯝꯅ ꯑꯍꯣꯡꯕ ꯂꯩꯔꯝꯗꯦ꯫ ꯃꯁꯝ ꯃꯅꯥ ꯏꯁꯥꯡ ꯁꯥꯡꯕ, ꯆꯃꯣꯠꯅꯕ ꯃꯇꯧ ꯑꯗꯨꯗꯤ ꯑꯍꯣꯡꯕ ꯂꯩꯇꯕꯅꯤꯅ ꯁꯨꯄꯦꯟꯗ꯭ꯔ ꯃꯍꯥꯛꯀꯤ ꯈꯣꯏꯗꯥꯖꯕꯤ ꯅꯨꯄꯤ ꯑꯃꯠꯇ ꯐꯪꯂꯝꯗꯦ꯫ ꯅꯣꯡꯃꯗꯤ ꯂꯂꯣꯟꯕ ꯅꯨꯄꯥ ꯑꯃꯈꯛ ꯁꯒꯣꯜ ꯒꯥꯔꯤ ꯊꯧꯗꯨꯅ ꯎꯃꯪ ꯑꯁꯤꯗ ꯐꯥꯎꯔꯛꯄ ꯃꯇꯝꯗ, ꯎꯃꯪꯒꯤ ꯍꯦꯛ ꯃꯌꯥꯏꯃꯛꯇꯗ ꯁꯔꯒꯒꯤ ꯂꯩꯀꯣꯜꯒꯨꯝꯅ ꯐꯖꯔꯕ ꯀꯣꯅꯨꯡ ꯑꯃ ꯎꯔꯨꯕꯗ ꯑꯉꯛꯄ ꯐꯥꯎꯔꯝꯃꯤ꯫ ꯑꯗꯨꯕꯨ ꯁꯨꯄꯦꯟꯗ꯭ꯔ ꯎꯔꯨꯕꯗ ꯑꯃꯨꯛꯀ ꯍꯦꯟꯅ ꯉꯛꯂꯝꯃꯤ꯫ ꯃꯇꯝ ꯑꯁꯤꯗ ꯁꯨꯄꯦꯟꯗ꯭ꯔꯅ ꯍꯪꯂꯝꯃꯤ, "ꯅꯍꯥꯛꯇꯤ ꯀꯅꯥꯅꯣ? ꯃꯐꯝ ꯑꯁꯤꯗ ꯀꯔꯤꯒꯤꯗꯃꯛ ꯂꯥꯛꯇꯅ ꯃꯨꯟꯅ ꯑꯀꯣꯏꯕ ꯑꯁꯤꯗ ꯌꯦꯡꯗꯨꯅ ꯂꯩꯔꯤꯕꯅꯣ? ꯅꯍꯥꯛ ꯀꯔꯤ ꯄꯥꯝꯃꯤ?" "ꯏꯆꯥ ꯏꯕꯨꯡꯉꯣ, ꯅꯍꯥꯛꯀꯤ ꯀꯣꯅꯨꯡ ꯑꯁꯤꯗꯤ ꯑꯩꯒꯤ ꯃꯤꯠ ꯑꯁꯤꯅ ꯏꯃꯥꯅ ꯄꯣꯛꯄꯗꯒꯤ ꯎꯕꯗꯤ ꯂꯥꯏꯔꯗꯅ, ꯏꯅꯥ ꯑꯁꯤꯅ ꯐꯥꯎꯕ ꯑꯁꯤꯒꯨꯝꯂꯕ ꯃꯐꯝ ꯑꯁꯤꯒꯤ ꯋꯥꯔꯤꯗꯤ ꯇꯥꯈꯤꯗ꯭ꯔꯤ꯫ ꯑꯗꯨꯅ ꯑꯉꯛꯄꯇꯅ ꯄꯨꯛꯅꯤꯡꯁꯦ ꯄꯤꯛ ꯊꯟꯈꯤꯗꯨꯅ ꯌꯦꯡꯖꯔꯝꯂꯤꯕꯅꯤꯗꯣ꯫" ꯁꯨꯄꯦꯟꯗ꯭ꯔꯅ ꯍꯥꯏꯔꯝꯃꯤ, "ꯑꯗꯨꯒꯤ ꯑꯣꯏꯔꯕꯗꯤ ꯅꯍꯥꯛ ꯌꯥꯝꯅ ꯊꯨꯅ ꯍꯟꯈ꯭ꯔꯣ꯫ ꯃꯐꯝ ꯑꯁꯤꯗ ꯂꯩꯔꯛꯄ ꯑꯩꯍꯥꯛ ꯆꯍꯤ 7 ꯐꯥꯒꯗꯧꯔꯦ꯫ ꯆꯍꯤ 7 ꯍꯦꯛ ꯐꯥꯕꯒ ꯃꯁꯤꯗꯒꯤ ꯍꯦꯟꯅ ꯉꯛꯄ ꯃꯑꯣꯡꯗ ꯅꯈꯣꯏ ꯄꯨꯝꯅꯃꯛꯅ ꯎꯕ ꯐꯪꯅꯤ꯫ ꯃꯇꯝ ꯑꯗꯨꯗ ꯑꯃꯨꯛ ꯂꯥꯛꯎ꯫" ꯁꯨꯄꯦꯟꯗ꯭ꯔꯒꯤ ꯋꯥꯡ ꯆꯥꯎꯔꯕ ꯁꯑꯣꯡ ꯁꯕꯥꯟ ꯑꯃꯗꯤ ꯂꯟ ꯊꯨꯝ ꯑꯗꯨ ꯎꯔꯨꯕꯗ ꯂꯂꯣꯟꯕ ꯅꯨꯄꯥ ꯑꯁꯤꯅ ꯃꯍꯥꯛ ꯑꯁꯤ ꯑꯉꯥꯎꯕ ꯃꯥꯟꯖꯔꯕꯁꯨ, ꯀꯔꯤꯒꯨꯝꯕ ꯃꯆꯥꯅꯨꯄꯤ ꯑꯍꯨꯝꯒꯤ ꯃꯅꯨꯡꯗ ꯑꯃ ꯂꯨꯍꯣꯡꯕꯤꯔꯕꯗꯤ ꯁꯣꯏꯗꯅ ꯃꯍꯥꯛꯄꯨꯁꯨ ꯅꯨꯡꯉꯥꯏꯕ ꯐꯪꯒꯅꯤ ꯈꯜꯂꯝꯃꯤ꯫ ꯃꯔꯝ ꯑꯗꯨꯅ ꯃꯍꯥꯛꯅ ꯃꯍꯥꯛꯀꯤ ꯐꯖꯔꯕꯤ ꯃꯆꯥꯅꯨꯄꯤ ꯑꯍꯨꯝ ꯂꯩ, ꯃꯈꯣꯏꯁꯤꯡ ꯑꯗꯨꯒꯤ ꯃꯅꯨꯡꯗ ꯑꯃꯗꯤ ꯃꯉꯣꯟꯗ ꯊꯥꯖꯕ ꯄꯥꯝꯃꯤ ꯍꯥꯏꯅ ꯍꯧꯗꯣꯔꯛꯂꯝꯃꯤ꯫ ꯋꯥꯐꯝ ꯑꯗꯨ ꯇꯥꯕꯗ ꯁꯨꯄꯦꯟꯗ꯭ꯔ ꯂꯥꯡꯇꯛꯅꯕ ꯑꯃ ꯐꯥꯎꯔꯛꯂꯝꯃꯤ꯫ ꯃꯆꯥꯅꯨꯄꯤ ꯑꯍꯨꯝꯃꯛ ꯑꯗꯨꯗꯒꯤ ꯈ꯭ꯋꯥꯏꯗꯒꯤ ꯃꯁꯛ ꯃꯇꯧ ꯐꯖꯕꯤ ꯑꯃ ꯈꯜꯂꯒꯦ ꯍꯥꯏꯗꯨꯅ ꯂꯂꯣꯟꯕ ꯑꯗꯨꯗ ꯍꯥꯏꯔꯛꯂꯝꯃꯤ꯫ ꯑꯁꯨꯝꯅ ꯃꯈꯣꯏ ꯑꯅꯤ ꯌꯥꯅꯔꯕ ꯃꯇꯨꯡ, ꯃꯊꯪꯒꯤ ꯅꯨꯃꯤꯠ ꯑꯗꯨꯗ ꯂꯂꯣꯟꯕꯒꯤ ꯌꯨꯝ ꯑꯗꯨꯗ ꯃꯆꯥꯅꯨꯄꯤ ꯑꯍꯨꯝ ꯑꯗꯨꯕꯨ ꯌꯦꯡꯕ ꯂꯥꯛꯎ ꯍꯥꯏꯔꯝꯗꯨꯅ ꯂꯂꯣꯟꯕ ꯑꯗꯨ ꯆꯠꯈꯤꯔꯝꯃꯤ꯫ ꯁꯨꯄꯦꯟꯗ꯭ꯔꯁꯨ ꯍꯔꯥꯎꯕꯅ ꯂꯣꯏꯈ꯭ꯔꯦ꯫ ꯑꯁꯨꯛ ꯀꯨꯏꯕꯁꯤ ꯃꯍꯥꯛꯀꯤ ꯃꯐꯝꯗ ꯑꯁꯤꯒꯨꯝꯕ ꯕꯥꯔꯇꯣꯟ ꯑꯁꯤ ꯀꯅꯥꯃꯠꯇꯅ ꯇꯧꯔꯛꯈꯤꯗ꯭ꯔꯤ꯫ ꯑꯗꯨꯕꯨ ꯍꯌꯦꯡꯗꯤ ꯃꯍꯥꯛꯀꯤ ꯊꯃꯣꯏꯅ ꯄꯥꯝꯖꯕ ꯑꯃ ꯈꯟꯕꯒꯤ ꯑꯌꯥꯕ ꯂꯂꯣꯟꯕ ꯑꯗꯨꯅ ꯄꯤꯔꯝꯕ ꯑꯗꯨꯗ ꯍꯔꯥꯎꯕꯒꯤ ꯄꯟꯈꯩ ꯂꯩꯔꯝꯗꯦ꯫ ꯑꯗꯨꯕꯨ ꯆꯍꯤ 7 ꯁꯨꯗ꯭ꯔꯤꯕ ꯐꯥꯎꯕ ꯍꯤꯡꯆꯥꯕ ꯑꯗꯨꯒꯤ ꯁꯦꯕꯥꯔꯤ ꯑꯣꯏꯅ ꯂꯩꯒꯗꯕ ꯃꯔꯝꯅ ꯋꯥꯐꯝ ꯑꯁꯤꯒꯤ ꯃꯇꯥꯡꯗ ꯍꯤꯡꯆꯥꯕ ꯑꯗꯨꯗ ꯈꯪꯍꯜꯂꯝꯃꯤ꯫ ꯃꯇꯝ ꯑꯗꯨꯗ ꯍꯤꯡꯆꯥꯕ ꯑꯗꯨꯅ ꯑꯁꯨꯝꯅ ꯍꯥꯏꯔꯝꯃꯤ, "ꯅꯍꯥꯛ ꯑꯁꯤ ꯅꯕꯨꯛꯆꯦꯜꯗꯤ ꯌꯥꯝꯅ ꯁꯦꯡꯕ ꯃꯤꯑꯣꯏꯅꯤ꯫ ꯑꯁꯨꯛ ꯁꯥꯡꯈ꯭ꯔꯕ ꯆꯍꯤ 6 ꯍꯦꯜꯂꯛꯂꯕ ꯑꯁꯤꯗ ꯍꯥꯏꯅꯈꯤꯕ ꯋꯥꯐꯝ ꯉꯥꯛꯅ ꯆꯠꯂꯤ꯫ ꯑꯗꯨꯕꯨ ꯅꯍꯥꯛꯅ ꯅꯍꯥꯛꯀꯤꯁꯨ ꯄꯨꯟꯁꯤ ꯈꯣꯡꯂꯣꯏ ꯑꯃꯈꯛ ꯊꯤꯖꯕꯒꯤ ꯑꯌꯥꯕꯗꯨ ꯄꯤꯕꯤꯌꯨ ꯍꯥꯏꯔꯕꯅꯤꯅ ꯑꯩꯍꯥꯛꯅ ꯃꯗꯨ ꯄꯤꯔꯒꯦ꯫ ꯑꯗꯨꯕꯨ ꯌꯦꯡꯉꯨ, ꯃꯐꯝ ꯑꯁꯤꯗ ꯑꯩꯍꯥꯛ ꯂꯩ꯫ ꯍꯤꯡꯆꯥꯕ ꯑꯃ ꯂꯩ ꯍꯥꯏꯕꯗꯤ ꯀꯅꯥꯗꯁꯨ ꯈꯪꯍꯟꯕ ꯌꯥꯔꯣꯏ꯫ ꯍꯦꯛ ꯈꯪꯍꯟꯕ ꯃꯤꯀꯨꯞꯇ ꯅꯍꯥꯛ ꯃꯩ ꯍꯧꯗꯨꯅ ꯆꯥꯛꯀꯗꯧꯔꯤꯕꯅꯤ꯫ ꯈꯨꯗꯛꯇ ꯎꯠ ꯑꯣꯟꯒꯗꯧꯔꯤꯕꯅꯤ꯫" ꯋꯥꯐꯝ ꯑꯁꯤ ꯌꯥꯅꯔꯗꯨꯅ ꯁꯨꯄꯦꯟꯗ꯭ꯔ ꯍꯌꯦꯡꯒꯤꯗꯃꯛ ꯁꯦꯝ ꯁꯥꯔꯝꯃꯤ꯫ ꯍꯤꯡꯆꯥꯕꯒꯤ ꯑꯌꯥꯕ ꯑꯗꯨ ꯐꯪꯂꯕꯗ ꯐꯤꯖꯣꯜ ꯑꯗꯨꯗꯤ ꯁꯨꯗꯣꯛ ꯆꯥꯝꯊꯣꯛꯇꯨꯅ ꯁꯦꯠꯂꯦ꯫ ꯑꯗꯨꯕꯨ ꯃꯍꯥꯛꯀꯤ ꯃꯁꯝ ꯃꯀꯣꯏ ꯑꯗꯨꯗꯤ ꯀꯛꯇꯕꯅꯤꯅ ꯍꯧꯖꯤꯛꯁꯨ ꯑꯗꯨꯝ ꯆꯥꯛꯅꯤ ꯐꯤꯅꯤꯕ ꯑꯉꯥꯎꯕ ꯍꯥꯏꯕꯗꯨꯃꯗꯤ ꯃꯥꯜꯂꯤ꯫ ꯃꯊꯪꯒꯤ ꯅꯨꯃꯤꯠꯅꯤ꯫ ꯁꯨꯄꯦꯟꯗ꯭ꯔ ꯁꯅꯥꯒꯤ ꯁꯒꯣꯜ ꯒꯥꯔꯤ ꯑꯃ ꯇꯣꯡꯗꯨꯅ ꯂꯂꯣꯟꯕ ꯑꯗꯨꯒꯤ ꯃꯌꯨꯝ ꯇꯝꯅ ꯂꯥꯛꯂꯝꯃꯤ꯫ ꯊꯣꯡꯒꯥꯜꯗ ꯁꯒꯣꯜ ꯒꯥꯔꯤ ꯑꯗꯨ ꯈꯥꯝꯃꯤ꯫ ꯀꯨꯝꯊꯔꯛꯄꯒ ꯂꯂꯣꯟꯕ ꯑꯗꯨꯅ ꯍꯥꯟꯅꯅ ꯉꯥꯏꯗꯨꯅ ꯂꯩꯔꯝꯃꯤ꯫ ꯃꯍꯥꯛꯀꯤ ꯌꯦꯠꯂꯣꯝ ꯊꯪꯕꯗ ꯃꯆꯥꯅꯨꯄꯥ ꯑꯍꯨꯝ ꯑꯗꯨꯒ ꯃꯍꯥꯛꯀꯤ ꯑꯣꯏꯔꯣꯝ ꯊꯪꯕꯗꯅ ꯃꯆꯥꯅꯨꯄꯤ ꯑꯍꯨꯝ ꯂꯦꯞꯇꯨꯅ ꯂꯩꯔꯝꯃꯤ꯫ ꯃꯈꯣꯏꯁꯤꯡ ꯑꯗꯨ ꯁꯨꯄꯦꯟꯗ꯭ꯔ ꯑꯃꯗꯤ ꯁꯅꯥꯒꯤ ꯁꯒꯣꯜ ꯒꯥꯔꯤ ꯑꯗꯨ ꯃꯃꯤꯠ ꯀꯨꯞꯇꯅ ꯌꯦꯡꯗꯨꯅ ꯂꯩꯔꯝꯃꯤ꯫ ꯂꯂꯣꯟꯕ ꯑꯗꯨꯅ ꯃꯆꯥꯁꯤꯡ ꯑꯗꯨꯗ ꯁꯨꯄꯦꯟꯗ꯭ꯔꯕꯨ ꯃꯁꯛ ꯇꯥꯛꯅꯅꯕ ꯍꯣꯠꯅꯔꯝꯃꯤ꯫ "ꯏꯆꯥꯁꯥ, ꯌꯦꯡꯉꯨ, ꯃꯥꯡꯗ ꯂꯦꯞꯂꯤꯕ ꯅꯨꯄꯥ ꯑꯁꯦ!" ꯍꯥꯏꯕ ꯂꯣꯏꯐꯥꯠꯇ꯭ꯔꯤꯉꯩ ꯃꯆꯥꯅꯨꯄꯤ ꯑꯍꯜ ꯑꯗꯨꯅ ꯈꯣꯟꯖꯦꯜ ꯀꯜꯂꯞ, "ꯀꯣꯏꯖꯣꯝꯕ, ꯆꯃꯣꯠꯅꯕ!" ꯑꯁꯨꯝꯅ ꯍꯥꯏꯔꯝꯗꯨꯅ ꯌꯥꯅꯤꯡꯗꯕ ꯃꯇꯧ ꯎꯠꯂꯝꯂꯒ ꯆꯪꯈꯤ꯫ ꯑꯗꯨꯒ ꯑꯃꯨꯛ ꯂꯂꯣꯟꯕ ꯑꯗꯨꯅ ꯃꯈꯥ ꯇꯥꯅ ꯍꯥꯏꯔꯛꯈꯤ, "ꯃꯍꯥꯛꯁꯦ ꯅꯤꯡꯊꯧ ꯑꯃꯒꯨꯝꯕꯅꯤ꯫ ꯃꯍꯥꯛꯀꯤ ꯂꯟ-ꯊꯨꯝ ꯑꯃꯗꯤ ꯀꯣꯅꯨꯡꯒꯨꯝꯂꯕ ꯌꯨꯝ ꯂꯩ꯫ ꯃꯍꯥꯛꯅ ꯂꯥꯛꯄꯒꯤ ꯃꯔꯝ ꯑꯁꯤꯗꯤ, ꯏꯆꯥꯅꯨꯄꯤ, ꯅꯈꯣꯏ ꯑꯍꯨꯝꯒꯤ ꯃꯔꯛꯇꯒꯤ꯫" ꯍꯟꯗꯛꯃꯨꯛꯁꯨ ꯋꯥꯐꯝ ꯑꯁꯤ ꯍꯥꯏꯕ ꯂꯣꯏꯐꯥꯠꯇ꯭ꯔꯤꯉꯩ ꯃꯆꯥꯅꯨꯄꯤ ꯌꯥꯏꯃ ꯑꯁꯤꯅ ꯈꯨꯝꯂꯛꯂꯝꯃꯤ, "ꯑꯩꯍꯥꯛꯇꯤ ꯏꯄꯥꯒꯤ ꯁꯦꯕꯥ ꯇꯧꯗꯨꯅ ꯑꯗꯨꯃꯛ ꯂꯩꯖꯔꯒꯦ꯫" ꯑꯁꯨꯝꯅ ꯍꯥꯏꯔꯝꯗꯨꯅ ꯆꯪꯈ꯭ꯔꯦ꯫ ꯑꯗꯨꯕꯨ ꯃꯆꯥꯅꯨꯄꯤ ꯑꯇꯣꯟꯕꯤ ꯑꯁꯤꯗꯤ ꯃꯣꯡ ꯍꯥꯗꯅ ꯑꯗꯨꯃꯛ ꯂꯦꯞꯇꯨꯅ ꯂꯩꯍꯧꯔꯝꯃꯤ꯫ ꯑꯁꯨꯝꯅ ꯏꯃꯨꯡꯗ ꯃꯈꯣꯏ ꯄꯨꯝꯅꯃꯛ ꯆꯪꯅꯔꯛꯇꯨꯅ ꯆꯥꯛꯂꯦꯟ ꯆꯥꯃꯤꯟꯅꯔꯕ ꯃꯇꯨꯡꯗ ꯁꯨꯄꯦꯟꯗ꯭ꯔꯅ ꯃꯆꯥꯅꯨꯄꯤ ꯑꯇꯣꯟꯕꯤ ꯑꯁꯤꯕꯨ ꯃꯍꯥꯛꯀꯤ ꯇꯥꯂꯣꯏ ꯑꯣꯏꯖꯔꯒꯦ ꯍꯥꯏꯅ ꯅꯤꯔꯝꯃꯤ꯫ ꯃꯇꯝ ꯑꯗꯨꯗ ꯃꯆꯥꯅꯨꯄꯤ ꯑꯇꯣꯟꯕꯤ ꯑꯁꯤꯗꯤ ꯁꯨꯄꯦꯟꯗ꯭ꯔꯒꯤ ꯃꯑꯣꯡ ꯃꯇꯧ ꯑꯁꯤꯗ ꯍꯥꯏꯗꯣꯛꯇ꯭ꯔꯕꯁꯨ ꯊꯃꯣꯏꯗꯗꯤ ꯑꯀꯤꯕ ꯐꯥꯎꯔꯝꯃꯤ꯫ ꯃꯔꯝ ꯑꯗꯨꯅ ꯃꯉꯣꯟꯗ ꯃꯍꯥꯛꯀꯤ ꯄꯨꯛꯅꯤꯡ ꯋꯥꯈꯜ ꯑꯅꯤ ꯂꯣꯡꯗꯅꯕꯒꯤ ꯃꯇꯝ ꯅꯣꯡꯃꯈꯛ ꯄꯤꯕꯤꯌꯨ ꯍꯥꯏꯗꯨꯅ ꯁꯨꯄꯦꯟꯗ꯭ꯔꯗ ꯍꯥꯏꯖꯔꯝꯃꯤ꯫ ꯃꯇꯧ ꯑꯁꯨꯝꯅ ꯅꯨꯃꯤꯠ ꯑꯁꯤꯃ ꯂꯂꯣꯟꯕ ꯑꯗꯨꯒꯤ ꯏꯃꯨꯡꯗ ꯁꯨꯄꯦꯟꯗ꯭ꯔ ꯂꯦꯛꯄ ꯇꯥꯔꯝꯃꯤ꯫ ꯃꯕꯨꯡ ꯑꯍꯨꯝ ꯑꯗꯨꯅ ꯁꯨꯄꯦꯟꯗ꯭ꯔꯕꯨ ꯀꯨꯞꯅ ꯁꯦꯟꯅꯔꯝꯃꯤ꯫ ꯑꯊꯦꯡꯕ ꯑꯍꯤꯡꯒꯤ ꯃꯇꯝ ꯑꯗꯨꯗ ꯃꯆꯥꯅꯨꯄꯤ ꯑꯇꯣꯝꯕꯤ ꯑꯗꯨꯅ ꯃꯕꯨꯡꯁꯤꯡ ꯑꯗꯨꯗ ꯑꯁꯨꯝꯅ ꯍꯪꯉꯤ, "ꯏꯕꯨꯡꯁꯤꯡ, ꯂꯥꯛꯂꯤꯕ ꯃꯤꯑꯣꯏ ꯑꯁꯤ ꯑꯆꯝꯕꯁꯨ ꯃꯥꯟꯗꯦ꯫ ꯄꯥꯕꯨꯡꯒꯤ ꯋꯥꯐꯝꯗꯤ ꯁꯛꯈꯪꯗꯕ ꯅꯨꯄꯥ ꯑꯁꯤꯗ ꯌꯥꯔꯦ ꯍꯥꯏꯅ ꯇꯥꯛꯄꯤꯔꯦ꯫ ꯃꯗꯨ ꯑꯩ ꯑꯃꯗꯤ ꯏꯆꯦ ꯑꯍꯨꯝꯅ ꯊꯨꯒꯥꯏꯕꯃꯛ ꯉꯝꯗ꯭ꯔꯕꯁꯨ, ꯍꯧꯖꯤꯛꯇꯤ ꯏꯆꯦ ꯑꯅꯤꯗꯤ ꯋꯥꯐꯝ ꯑꯁꯤ ꯌꯥꯕ ꯉꯝꯈꯤꯗ꯭ꯔꯦ꯫ ꯄꯨꯝꯅꯃꯛ ꯑꯩꯉꯣꯟꯗ ꯇꯥꯍꯧꯔꯦ꯫ ꯃꯇꯝ ꯑꯁꯤꯗ ꯑꯩꯍꯥꯛ ꯀꯝꯗꯧꯒꯅꯤ?" ꯃꯕꯨꯡ ꯑꯍꯜ ꯑꯗꯨꯅ ꯑꯁꯨꯝꯅ ꯍꯥꯏꯔꯛꯈꯤ, "ꯐꯔꯦ, ꯅꯍꯥꯛ ꯂꯨꯍꯣꯡꯕ ꯑꯁꯦ ꯌꯥꯔꯣ꯫ ꯑꯗꯨꯒ ꯅꯍꯥꯛꯀꯤꯗꯃꯛ ꯅꯕꯨꯡ ꯑꯩꯈꯣꯏ ꯑꯍꯨꯝ ꯂꯩꯔꯤꯕ ꯑꯁꯦ ꯅꯍꯥꯛ ꯀꯥꯎꯒꯅꯨ꯫ ꯅꯍꯥꯛꯀꯤ ꯅꯇꯨ ꯅꯥꯝꯃ ꯁꯣꯛꯄ ꯉꯝꯍꯜꯂꯣꯏ ꯑꯩꯈꯣꯏꯅ꯫ ꯁꯦ, ꯃꯁꯤꯒꯤ ꯖꯟꯇ꯭ꯔ ꯑꯁꯦ ꯄꯨꯈꯣ꯫ ꯅꯍꯥꯛꯅ ꯍꯦꯛ ꯈꯨꯗꯣꯡꯊꯤꯕ ꯇꯥꯔꯝꯗꯥꯏ ꯃꯤꯀꯨꯞꯇ ꯖꯟꯇ꯭ꯔ ꯑꯁꯦ ꯅꯍꯥꯛꯅ ꯍꯧꯅ ꯈꯣꯡꯒꯗꯕꯅꯤ꯫ ꯃꯇꯝ ꯑꯗꯨꯗ ꯃꯤꯠꯀꯨꯞ ꯐꯥꯗꯅ ꯅꯕꯨꯡ ꯑꯩꯈꯣꯏ ꯑꯍꯨꯝꯃꯛ ꯆꯦꯜꯂꯛꯇꯨꯅ ꯅꯃꯥꯡꯗ ꯂꯦꯞꯀꯦ꯫" ꯑꯁꯨꯝꯅ ꯈꯟꯅꯔꯗꯨꯅ ꯃꯊꯪꯒꯤ ꯅꯨꯃꯤꯠ ꯑꯗꯨꯗ ꯃꯆꯥꯅꯨꯄꯤ ꯑꯇꯣꯝꯕꯤ ꯑꯁꯤꯅ ꯂꯨꯍꯣꯡꯕ ꯑꯗꯨ ꯌꯥꯔꯝꯃꯤ꯫ ꯍꯔꯥꯎꯕꯒꯤ ꯄꯟꯈꯩ ꯂꯩꯇ꯭ꯔꯕ ꯀꯣꯏꯖꯣꯝꯕ ꯅꯤꯡꯊꯧ ꯁꯨꯄꯦꯟꯗ꯭ꯔ ꯃꯆꯥꯅꯨꯄꯤ ꯑꯇꯣꯝꯕꯤ ꯑꯗꯨꯗ ꯈꯨꯗꯣꯞ ꯑꯃꯈꯛ ꯁꯤꯕꯤꯔꯝꯃꯤ꯫ ꯑꯗꯨꯒ ꯑꯁꯨꯝꯅ ꯍꯥꯏꯔꯝꯃꯤ, "ꯑꯩꯍꯥꯛ ꯆꯍꯤ 7 ꯃꯄꯨꯡ ꯐꯥꯒꯗꯕ ꯃꯇꯝ ꯈꯖꯤꯛꯇꯪ ꯉꯥꯏꯔꯦ꯫ ꯃꯗꯨ ꯍꯦꯛ ꯐꯥꯕꯒ ꯑꯩꯍꯥꯛ ꯅꯪꯕꯨ ꯂꯧꯕ ꯂꯥꯛꯀꯦ꯫ ꯍꯧꯖꯤꯛꯀꯤꯗꯤ ꯑꯩꯍꯥꯛ ꯍꯟꯈ꯭ꯔꯒꯦ꯫" ꯃꯇꯧ ꯑꯁꯨꯝꯅ ꯁꯨꯄꯦꯟꯗ꯭ꯔ ꯃꯍꯥꯛꯀꯤ ꯀꯣꯅꯨꯡ ꯑꯗꯨꯗ ꯍꯜꯂꯛꯂꯝꯃꯤ꯫ ꯆꯍꯤ 7 ꯑꯗꯨ ꯉꯥꯏꯕꯗ ꯑꯗꯨꯛꯀꯤ ꯃꯇꯤꯛ ꯑꯋꯥꯕ ꯑꯃ ꯑꯣꯏꯔꯝꯃꯤ꯫ ꯍꯤꯡꯆꯥꯕ ꯑꯗꯨꯅꯁꯨ ꯃꯍꯥꯛꯀꯤ ꯅꯤꯌꯣꯝ ꯑꯗꯨ ꯆꯍꯤ 7 ꯃꯄꯨꯡ ꯍꯦꯛ ꯐꯥꯕꯒ ꯂꯧꯊꯣꯛꯄꯤꯔꯝꯃꯤ꯫ ꯃꯇꯝ ꯑꯗꯨꯗ ꯁꯨꯄꯦꯟꯗ꯭ꯔ ꯑꯅꯧꯕ ꯄꯨꯟꯁꯤ ꯑꯃ ꯄꯣꯛꯄꯒꯨꯝ ꯈꯜꯂꯝꯃꯤ꯫ ꯍꯥꯟꯅꯒꯨꯝꯅ ꯃꯁꯥ ꯃꯎ ꯅꯥꯟꯅ, ꯃꯁꯝ ꯃꯅꯥ ꯀꯛꯇꯨꯅ, ꯑꯐꯕ ꯐꯤꯖꯣꯜ ꯁꯦꯠꯇꯨꯅ ꯃꯍꯥꯛꯀꯤ ꯅꯨꯄꯤ ꯑꯗꯨꯕꯨ ꯂꯧꯕ ꯁꯅꯥꯒꯤ ꯁꯒꯣꯜ ꯒꯥꯔꯤ ꯑꯃ ꯊꯧꯗꯨꯅ ꯂꯥꯛꯂꯝꯃꯤ꯫ ꯃꯍꯥꯛꯄꯨ ꯎꯕꯗ ꯃꯆꯥꯅꯨꯄꯤ ꯑꯇꯣꯟꯕꯤ ꯑꯗꯨꯁꯨ ꯍꯔꯥꯎꯖꯔꯝꯃꯤ꯫ ꯀꯥꯏꯅ ꯕꯤꯗꯥꯏ ꯄꯤꯔꯗꯨꯅ ꯁꯨꯄꯦꯟꯗ꯭ꯔꯅ ꯃꯆꯥꯅꯨꯄꯤ ꯑꯇꯣꯟꯕꯤ ꯑꯗꯨꯕꯨ ꯄꯨꯗꯨꯅ ꯆꯠꯈ꯭ꯔꯦ꯫ ꯑꯃꯔꯣꯝꯗ ꯂꯂꯣꯟꯕ ꯑꯗꯨꯒꯤ ꯂꯦꯝꯍꯧꯔꯤꯕ ꯃꯆꯥꯁꯤꯡ ꯑꯗꯨꯅꯗꯤ ꯁꯨꯄꯦꯟꯗ꯭ꯔꯕꯨ ꯆꯤꯡꯅꯕꯗꯤ ꯀꯣꯛꯂꯝꯗꯦ, ꯃꯔꯝꯗꯤ ꯃꯍꯥꯛꯀꯤ ꯃꯌꯨꯝ ꯑꯁꯤ ꯎꯃꯪꯗꯅꯤ꯫ ꯃꯗꯨꯒꯤ ꯃꯔꯝ ꯃꯈꯣꯏꯗ ꯍꯥꯏꯔꯝꯗꯦ꯫ ꯑꯁꯨꯝꯅ ꯁꯨꯄꯦꯟꯗ꯭ꯔꯅ ꯃꯍꯥꯛꯀꯤ ꯅꯨꯄꯤꯕꯨ ꯅꯨꯡꯉꯥꯏꯅ ꯀꯣꯅꯨꯡꯒꯨꯝꯂꯕ ꯌꯨꯝ ꯑꯗꯨꯗ ꯊꯝꯕꯤꯔꯝꯃꯤ꯫ ꯑꯆꯥ ꯑꯊꯛ, ꯁꯅꯥ ꯂꯨꯄꯥ ꯀꯌꯥ ꯀꯌꯥ ꯃꯍꯥꯛꯀꯤ ꯑꯄꯥꯝꯕꯇ ꯄꯤꯗꯨꯅ, ꯆꯥꯅꯤꯡꯕꯇ ꯆꯥꯍꯟꯗꯨꯅ ꯂꯩꯔꯝꯃꯤ꯫ ꯁꯨꯄꯦꯟꯗ꯭ꯔꯅ ꯅꯦꯛꯇꯨꯅ ꯊꯝꯕ ꯂꯥꯟꯃꯤ ꯀꯌꯥ ꯀꯌꯥ ꯑꯃꯅꯁꯨ ꯀꯣꯅꯨꯡ ꯑꯗꯨꯕꯨ ꯉꯥꯛ ꯁꯦꯜꯍꯜꯂꯝꯃꯤ꯫ ꯑꯗꯨꯕꯨ ꯃꯍꯥꯛꯀꯤ ꯅꯨꯄꯤ ꯑꯁꯤꯅ ꯁꯨꯄꯦꯟꯗ꯭ꯔꯒꯤ ꯃꯑꯣꯡ ꯃꯇꯧ ꯑꯁꯤ ꯇꯞꯅ ꯇꯞꯅ ꯋꯥꯈꯜ ꯇꯥꯗꯕ, ꯆꯤꯡꯅꯕ ꯈꯔ ꯈꯔ ꯐꯥꯎꯔꯛꯂꯝꯃꯤ꯫ ꯀꯔꯤ ꯑꯔꯣꯟꯕ ꯋꯥꯔꯤ ꯂꯩꯕꯅ ꯎꯃꯪ ꯑꯁꯤꯗ ꯑꯁꯤꯒꯨꯝꯅ ꯂꯩꯔꯤꯕꯅꯣ ꯈꯪꯅꯤꯡꯕ ꯑꯁꯨꯝ ꯑꯁꯨꯝ ꯍꯦꯜꯂꯛꯂꯝꯃꯤ꯫ ꯅꯣꯡꯃꯗꯤ ꯁꯨꯄꯦꯟꯗ꯭ꯔꯅ ꯃꯍꯥꯛꯀꯤ ꯅꯨꯄꯤꯗ ꯑꯁꯨꯝꯅ ꯍꯥꯏꯔꯝꯃꯤ, "ꯅꯨꯄꯤ, ꯑꯩꯍꯥꯛ ꯉꯁꯤꯗꯤ ꯁꯥꯗꯥꯟꯕ ꯆꯠꯂꯨꯒꯦ꯫ ꯅꯍꯥꯛ ꯆꯦꯛꯁꯤꯟꯅ ꯂꯩꯔꯝꯃꯨ꯫ ꯑꯩꯅ ꯄꯤꯔꯤꯕ ꯁꯣ ꯆꯕꯨꯟꯁꯦ ꯀꯣꯅꯨꯡ ꯑꯁꯤꯒꯤ ꯀꯥ ꯈꯨꯗꯤꯡꯃꯛꯀꯤ ꯁꯣꯅꯤ꯫ ꯑꯗꯨꯕꯨ ꯇꯣꯞ ꯇꯣꯞꯅ ꯂꯩꯔꯤꯕ ꯁꯅꯥꯒꯤ ꯁꯣ ꯑꯁꯤꯃꯗꯤ ꯅꯍꯥꯛ ꯁꯤꯖꯤꯟꯅꯒꯦ ꯍꯥꯏꯅ ꯈꯛ ꯈꯜꯂꯨꯅꯨ꯫ ꯑꯇꯩꯁꯤꯡ ꯑꯁꯤꯗꯤ ꯅꯍꯥꯛꯀꯤ ꯅꯅꯤꯡ ꯅꯈꯥ ꯇꯝꯖꯧ꯫" ꯋꯥꯐꯝꯁꯤꯡ ꯑꯁꯤ ꯍꯥꯏꯔꯝꯗꯨꯅ ꯁꯨꯄꯦꯟꯗ꯭ꯔ ꯁꯥꯗꯥꯟꯕ ꯆꯠꯈ꯭ꯔꯦ꯫ ꯃꯇꯝ ꯀꯨꯏꯅꯗꯒꯤ ꯆꯤꯡꯅꯗꯨꯅ ꯂꯥꯛꯄ ꯑꯗꯨ ꯁꯨꯄꯦꯟꯗ꯭ꯔꯅ ꯍꯥꯏꯔꯝꯂꯤꯕ ꯋꯥꯐꯝ ꯑꯁꯤꯅ ꯑꯃꯨꯛꯀ ꯍꯦꯟꯅ ꯂꯥꯡꯇꯛꯅꯕ ꯄꯣꯛꯍꯟꯗꯨꯅ ꯅꯨꯄꯤ ꯑꯁꯤꯅ ꯁꯣ ꯃꯌꯥꯝꯁꯤꯡ ꯑꯗꯨ ꯃꯊꯪ ꯃꯊꯪ ꯍꯥꯡꯗꯨꯅ ꯀꯥ ꯈꯨꯗꯤꯡꯃꯛ ꯆꯪꯗꯨꯅ ꯌꯦꯡꯉꯤ꯫ ꯑꯗꯨꯕꯨ ꯑꯀꯣꯟꯕꯗ ꯂꯩꯔꯤꯕ ꯁꯅꯥꯒꯤ ꯁꯣ ꯑꯗꯨꯅ ꯍꯥꯡꯕ ꯌꯥꯔꯤꯕ ꯀꯥ ꯑꯗꯨ ꯌꯧꯔꯛꯄ ꯃꯇꯝꯗ ꯀꯔꯤꯒꯨꯝꯕ ꯅꯝꯊꯤꯕ ꯃꯅꯝ ꯑꯃ ꯅꯝꯂꯛꯈꯤ꯫ ꯃꯇꯝ ꯑꯗꯨꯗ ꯁꯣ ꯑꯗꯨ ꯍꯥꯡꯗꯣꯛꯇꯨꯅ ꯆꯪꯂꯨꯕꯗꯗꯤ ꯃꯅꯨꯡ ꯑꯗꯨꯗ ꯃꯍꯥꯛꯀꯨꯝꯅ ꯔꯥꯅꯤꯒꯤ ꯐꯤꯖꯣꯜ ꯁꯦꯠꯄꯤ ꯅꯨꯄꯤ 100-200ꯒꯤ ꯄꯠꯊꯔꯕ ꯍꯛꯆꯥꯡ ꯀꯌꯥ ꯇꯥꯗꯨꯅ ꯂꯩꯔꯝꯃꯤ꯫ ꯀꯥ ꯑꯗꯨꯒꯤ ꯃꯐꯝ ꯁꯤꯟꯕ ꯊꯨꯡꯅ ꯏꯅ ꯄꯨꯡꯉꯥꯡ ꯉꯥꯡꯅꯁꯨ ꯁꯤꯟꯕ ꯊꯨꯡꯅ ꯁꯟꯗꯣꯛꯂꯝꯃꯤ꯫ ꯃꯗꯨ ꯎꯕꯗ ꯅꯨꯄꯤ ꯑꯁꯤꯗꯤ ꯑꯉꯛꯄꯇꯅ ꯄꯤꯛ ꯊꯟꯈ꯭ꯔꯦ꯫ ꯑꯀꯤꯕ ꯑꯉꯛꯄ ꯑꯃꯗꯤ ꯊꯨꯛ ꯂꯥꯎꯕꯅ ꯍꯦꯟꯃꯜꯂꯛꯄꯗꯒꯤ ꯀꯥ ꯑꯗꯨꯗꯒꯤ ꯆꯦꯟꯊꯣꯔꯛꯅꯕ ꯍꯣꯠꯅꯕꯗ ꯃꯈꯨꯠꯇ ꯄꯥꯏꯔꯤꯕ ꯁꯣ ꯑꯗꯨ ꯏꯒꯤ ꯂꯩꯃꯥꯏ ꯑꯗꯨꯗ ꯇꯥꯁꯤꯟꯈꯤꯔꯝꯃꯤ꯫ ꯄꯥꯛꯊꯔꯒ ꯃꯈꯨꯠꯅ ꯃꯥꯔꯗꯨꯅ ꯁꯣ ꯑꯗꯨ ꯈꯨꯟꯒꯠꯂꯝꯃꯤ꯫ ꯑꯃꯗꯤ ꯀꯥ ꯑꯗꯨ ꯍꯥꯟꯅꯒꯨꯝꯅ ꯑꯃꯨꯛ ꯊꯣꯡ ꯂꯣꯟꯁꯤꯜꯂꯦ꯫ ꯑꯗꯨꯒ ꯀꯔꯤꯁꯨ ꯈꯪꯗꯕ ꯁꯥꯗꯨꯅ ꯅꯨꯄꯤ ꯑꯗꯨ ꯊꯣꯔꯛꯂꯝꯃꯤ꯫ ꯑꯍꯤꯡ ꯑꯗꯨꯃ ꯇꯨꯝꯊꯒꯅꯤ ꯈꯟꯕꯗ ꯑꯋꯥꯕ ꯑꯣꯏꯔꯝꯃꯤ꯫ ꯃꯇꯧ ꯀꯔꯝꯅ ꯍꯤꯡꯁꯥ ꯌꯥꯏꯇꯝꯕ ꯃꯤꯑꯣꯏ ꯑꯁꯤꯗꯒꯤ ꯅꯥꯟꯊꯣꯛꯀꯅꯤ ꯍꯥꯏꯅ ꯈꯜꯂꯝꯃꯤ꯫ ꯑꯗꯨꯕꯨ ꯑꯌꯨꯛ ꯑꯉꯟꯕꯗꯗꯤ ꯃꯍꯥꯛꯀꯤ ꯃꯄꯨꯔꯣꯏꯕ ꯁꯨꯄꯦꯟꯗ꯭ꯔ ꯍꯜꯂꯛꯇꯨꯅ ꯁꯣ ꯆꯕꯨꯟ ꯑꯗꯨ ꯂꯧꯔꯝꯃꯤ꯫ ꯁꯅꯥꯒꯤ ꯁꯣ ꯑꯗꯨꯗ ꯏ ꯇꯩꯔꯝꯕꯗꯨ ꯎꯕꯗ ꯃꯩ ꯍꯧꯕ ꯃꯈꯩ ꯁꯥꯎꯔꯛꯂꯝꯃꯤ꯫ ꯃꯔꯝ ꯑꯗꯨꯅ ꯁꯨꯄꯦꯟꯗ꯭ꯔꯅ ꯂꯥꯎꯗꯨꯅ ꯍꯥꯏꯔꯛꯈꯤ, "ꯍꯩ, ꯂꯝꯀꯦꯠ ꯂꯝꯍꯥꯏꯕꯤ, ꯑꯩꯍꯥꯛꯀꯤ ꯋꯥꯕꯨ ꯊꯧꯑꯣꯏꯗꯕꯤ, ꯑꯩꯍꯥꯛꯀꯤ ꯏꯈꯥꯗ ꯂꯩꯒꯗꯕ ꯅꯍꯥꯛꯅ ꯑꯁꯨꯝꯅ ꯇꯧꯔꯕꯗꯤ ꯑꯩꯍꯥꯛ ꯅꯍꯥꯛꯀ ꯂꯩꯃꯤꯟꯅꯕ ꯉꯝꯂꯣꯏ꯫ ꯅꯍꯥꯛꯁꯨ ꯃꯈꯣꯏꯒꯨꯝꯅ ꯀꯥ ꯑꯗꯨꯗ ꯅꯊ꯭ꯋꯥꯏ ꯂꯧꯗꯨꯅ ꯂꯪꯁꯤꯟꯗꯨꯅ ꯊꯝꯂꯒꯅꯤ꯫" ꯑꯁꯨꯝꯅ ꯍꯥꯏꯔꯝꯗꯨꯅ ꯍꯥꯠꯀꯗꯕꯒꯤ ꯍꯣꯠꯅꯔꯛꯄ ꯑꯗꯨꯗ ꯅꯨꯄꯤ ꯑꯗꯨꯅꯗꯤ ꯀꯥ ꯑꯃꯗ ꯆꯦꯟꯁꯤꯟꯈ꯭ꯔꯦ꯫ ꯊꯣꯡ ꯂꯣꯟꯁꯤꯟꯗꯨꯅ ꯀꯞꯇꯨꯅ ꯂꯩꯔꯝꯃꯤ꯫ ꯑꯃꯗꯤ ꯃꯍꯥꯛꯀꯤ ꯐꯤꯖꯤꯗ ꯌꯦꯞꯄ ꯃꯕꯨꯡꯁꯤꯡꯅ ꯄꯤꯔꯛꯄ ꯖꯟꯇ꯭ꯔ ꯃꯆꯥ ꯑꯗꯨ ꯃꯆꯤꯟꯅ ꯀꯥꯝꯗꯨꯅ ꯈꯣꯡꯂꯝꯃꯤ꯫ ꯄꯨꯅꯥ ꯆꯦꯠꯅ ꯊꯥꯔꯤꯕ ꯊꯣꯡ ꯑꯗꯨꯒꯤ ꯋꯥꯡꯃ ꯑꯗꯨꯗꯅ ꯋꯥꯈꯜ ꯌꯥꯎꯗ꯭ꯔꯕ ꯃꯤꯑꯣꯏꯕꯒꯤ ꯋꯥꯈꯜ ꯆꯦꯟꯗ꯭ꯔꯕ ꯁꯨꯄꯦꯟꯗ꯭ꯔ ꯃꯍꯥꯛꯅ ꯄꯥꯏꯔꯤꯕ ꯊꯥꯡꯁꯥꯡ ꯑꯗꯨꯅ ꯍꯥꯡꯗꯣꯛꯅꯅꯕ ꯌꯥꯟꯈꯥꯏꯕ ꯍꯧꯔꯛꯂꯝꯃꯤ꯫ ꯑꯗꯨꯕꯨ ꯈꯪꯍꯧꯗꯦ, ꯅꯨꯄꯤ ꯑꯗꯨꯒꯤ ꯃꯕꯨꯡ ꯑꯍꯨꯝ ꯑꯗꯨ ꯁꯒꯣꯜ ꯊꯧꯗꯨꯅ ꯃꯐꯝ ꯑꯗꯨꯗ ꯌꯧꯁꯤꯜꯂꯛꯂꯝꯃꯤ꯫ ꯊꯣꯉꯥꯛꯄ ꯂꯥꯟꯃꯤꯁꯤꯡ ꯑꯗꯨ ꯃꯊꯪ ꯃꯊꯪ ꯍꯥꯠꯇꯨꯅ ꯆꯪꯁꯤꯜꯂꯛꯄ ꯃꯇꯝꯗꯗꯤ ꯑꯣꯏꯔꯝꯂꯤꯕ ꯐꯤꯕꯝ ꯑꯗꯨ ꯎꯕꯗ ꯑꯉꯛꯄ ꯑꯃ ꯑꯣꯏꯈ꯭ꯔꯦ꯫ ꯐꯤꯕꯝ ꯑꯗꯨꯒꯤ ꯃꯔꯝ ꯑꯗꯨ ꯈꯪꯂꯕꯗ ꯈꯨꯗꯛꯇ ꯁꯨꯄꯦꯟꯗ꯭ꯔꯕꯨ ꯊꯥꯡꯅ ꯀꯛꯇꯨꯅ ꯍꯥꯠꯇꯣꯛꯈꯤ ꯑꯃꯗꯤ ꯃꯆꯜ ꯅꯨꯄꯤ ꯑꯗꯨꯕꯨ ꯀꯟꯗꯨꯅ ꯃꯈꯣꯏ ꯃꯌꯨꯝꯗ ꯂꯥꯛꯈꯤ꯫ ꯂꯩꯍꯧꯔꯤꯕ ꯀꯣꯅꯨꯡ ꯑꯗꯨꯗꯤ ꯁꯨꯄꯦꯟꯗ꯭ꯔꯅ ꯁꯤꯈ꯭ꯔꯕꯗ ꯇꯞꯅ ꯇꯞꯅ ꯃꯤꯇ꯭ꯔꯪ ꯑꯃꯒꯨꯝ ꯁꯨꯔꯨꯡ ꯑꯃ ꯑꯣꯟꯈ꯭ꯔꯦ꯫ ꯁꯅꯥ ꯂꯨꯄꯥꯁꯤꯡ ꯑꯗꯨꯁꯨ ꯇꯞꯅ ꯇꯞꯅ ꯅꯨꯡ ꯂꯩꯉꯣꯏ ꯂꯩꯕꯥꯛ ꯑꯣꯟꯈꯤꯗꯨꯅ ꯎꯃꯪ ꯑꯗꯨꯗ ꯆꯤꯡꯗꯨꯝ ꯑꯃꯒꯨꯝ ꯃꯥꯡꯈꯤꯔꯝꯃꯤ꯫ ꯃꯇꯧ ꯑꯁꯨꯝꯅ ꯃꯄꯨꯕꯨ ꯆꯦꯠꯅ ꯅꯤꯡꯖꯕ ꯊꯧꯅꯥ ꯐꯔꯕ ꯁꯨꯄꯦꯟꯗ꯭ꯔ ꯃꯍꯥꯛꯀꯤ ꯃꯐꯝꯗ ꯃꯍꯥꯛꯅ ꯆꯦꯠꯅ ꯅꯤꯡꯖꯔꯤꯕ ꯅꯤꯡꯊꯧ ꯑꯗꯨꯅ ꯅꯝꯊꯥꯛ ꯇꯧꯗꯨꯅ ꯊꯋꯥꯏ ꯂꯧꯅꯕ ꯍꯣꯠꯅꯔꯛꯄꯗꯒꯤ ꯍꯤꯡꯆꯥꯕꯒꯤ ꯂꯥꯡꯗ ꯊꯨꯗꯨꯅ ꯃꯤꯑꯣꯏꯕꯒꯤ ꯃꯤꯅꯨꯡꯁꯤ ꯍꯥꯏꯕꯗꯨ ꯃꯥꯡꯈꯤꯕꯗꯒꯤ ꯑꯔꯦꯝꯕꯗ ꯃꯊ꯭ꯋꯥꯏ ꯃꯥꯡꯗꯨꯅ ꯂꯣꯏꯈꯤ꯫ ꯕ꯭ꯔꯍ꯭ꯃꯚꯠ꯫ ꯕ꯭ꯔꯍ꯭ꯃꯄꯨꯔ ꯂꯩꯕꯥꯛꯀꯤ ꯃꯕꯨꯛꯆꯦꯜ ꯌꯥꯝꯅ ꯁꯦꯡꯕ, ꯄ꯭ꯔꯖꯥꯒꯤꯗꯃꯛ ꯈꯟꯖꯕ ꯅꯤꯡꯊꯧ ꯑꯃꯈꯛꯅꯤ꯫ ꯃꯇꯝ ꯂꯩꯕ ꯈꯤꯕꯤꯛꯇ ꯃꯍꯥꯛꯀꯤ ꯄ꯭ꯔꯖꯥꯁꯤꯡꯕꯨ ꯅꯨꯡꯉꯥꯏꯅ ꯊꯝꯕ ꯄꯥꯝꯂꯝꯃꯤ꯫ ꯃꯔꯝ ꯑꯁꯤꯅ ꯍꯤꯔꯝ ꯑꯁꯤꯒꯤ ꯃꯇꯥꯡꯗ ꯍꯦꯟꯅ ꯀꯣꯛ ꯁꯤꯖꯤꯟꯅꯔꯝꯃꯤ꯫ ꯅꯣꯡꯃꯗꯤ ꯃꯍꯥꯛ ꯃꯍꯥꯛꯀꯤ ꯂꯩꯕꯥꯛ ꯑꯗꯨꯗ ꯀꯣꯏꯅ ꯆꯠꯇꯨꯅ ꯑꯐꯕ ꯑꯁꯦꯡꯕ ꯍꯋꯥ ꯅꯨꯡꯁꯤꯠ ꯑꯃꯗꯤ ꯑꯁꯪ ꯑꯃꯥꯟ ꯀꯌꯥ ꯌꯦꯡꯅꯤꯡꯂꯝꯃꯤ꯫ ꯃꯗꯨꯒꯤꯗꯃꯛ ꯃꯍꯥꯛꯀꯤ ꯕꯣꯔ ꯃꯟꯇ꯭ꯔꯤ ꯆꯟꯗ꯭ꯔꯀꯥꯟꯇꯒ ꯂꯣꯏꯅꯅ ꯁꯒꯣꯜ ꯁꯥꯃꯨ ꯇꯧꯗꯨꯅ ꯊꯣꯔꯛꯂꯝꯃꯤ꯫ ꯂꯝꯕꯤꯗ ꯆꯠꯅ ꯆꯠꯅ ꯋꯥꯔꯤ ꯁꯥꯅꯩ꯫ ꯕ꯭ꯔꯍ꯭ꯃꯚꯠ ꯅꯤꯡꯊꯧꯅ ꯍꯥꯏꯔꯝꯃꯤ, "ꯕꯣꯔ ꯃꯟꯇ꯭ꯔꯤ, ꯍꯟꯗꯛꯇꯤ ꯃꯤꯄꯨꯝ ꯈꯨꯗꯤꯡꯃꯛꯁꯤ ꯋꯥꯈꯜ ꯑꯃꯗ ꯏꯔꯥꯡ ꯂꯥꯡꯅꯕꯒꯨꯝ ꯇꯧꯕ ꯑꯣꯏꯅ ꯎꯏ꯫ ꯃꯁꯤꯕꯨ ꯀꯔꯤ ꯃꯔꯝ ꯂꯩꯕꯅꯅꯣ?" ꯕꯣꯔ ꯃꯟꯇ꯭ꯔꯤ ꯆꯟꯗ꯭ꯔꯀꯥꯟꯅ ꯈꯨꯝꯃꯤ, "ꯏꯅꯤꯡꯊꯧ, ꯏꯅꯤꯡꯊꯧꯅ ꯈꯜꯂꯤꯕꯗꯨ ꯑꯆꯨꯝꯕꯃꯛꯅꯤ꯫ ꯍꯟꯗꯛ ꯃꯔꯛ ꯂꯩꯕꯥꯛ ꯑꯁꯤꯒꯤ ꯄ꯭ꯔꯖꯥ ꯄꯨꯝꯅꯃꯛꯁꯤ ꯋꯥꯈꯜ ꯑꯃꯗ ꯇꯥꯎꯅꯈ꯭ꯔꯦ꯫ ꯋꯥꯈꯜ ꯑꯗꯨꯗꯤ ꯑꯇꯩ ꯀꯔꯤꯁꯨ ꯅꯠꯇꯦ, ꯏꯂꯤꯁꯥ ꯍꯥꯏꯔꯤꯕ ꯉꯥ ꯑꯁꯤꯒꯤ ꯃꯇꯥꯡꯗꯅꯤ꯫" ꯅꯤꯡꯊꯧꯅ ꯍꯥꯏꯔꯝꯃꯤ, "ꯕꯣꯔ ꯃꯟꯇ꯭ꯔꯤ, ꯃꯌꯦꯛ ꯁꯦꯡꯅ ꯇꯝꯃꯨ꯫" ꯕꯣꯔ ꯃꯟꯇ꯭ꯔꯤꯅ ꯈꯨꯝꯂꯛꯈꯤ, "ꯏꯂꯤꯁꯥ ꯍꯥꯏꯔꯤꯕ ꯉꯥ ꯑꯁꯤ ꯍꯟꯗꯛꯀꯤ ꯇꯨꯔꯦꯜꯗ ꯉꯥ ꯐꯥꯕꯁꯤꯡꯅ ꯊꯦꯡꯅꯔꯛꯄ ꯑꯅꯧꯕ ꯉꯥ ꯃꯈꯜ ꯑꯃꯅꯤ꯫ ꯉꯥ ꯑꯁꯤꯒꯤ ꯃꯇꯤꯛ ꯃꯒꯨꯟ ꯍꯥꯏꯔꯒꯗꯤ ꯍꯥꯟꯅꯅ ꯑꯩꯈꯣꯏꯅ ꯆꯥꯅꯔꯝꯂꯤꯕ ꯉꯥ ꯑꯗꯨꯗꯒꯤ ꯁꯔꯨꯛ 100 ꯍꯦꯟꯅ ꯃꯍꯥꯎ ꯂꯩ꯫ ꯃꯁꯤꯅ ꯃꯔꯝ ꯑꯣꯏꯔꯒ ꯃꯌꯥꯝꯁꯤ ꯉꯥ ꯑꯗꯨꯕꯨ ꯀꯝꯗꯧꯅ ꯑꯃꯗꯤ ꯀꯗꯥꯏꯗ ꯐꯥꯒꯅꯤ ꯍꯥꯏꯕꯒꯤ ꯋꯥꯈꯜꯗ ꯍꯥꯟꯅꯒꯨꯝꯅ ꯑꯃꯠꯇ ꯑꯣꯏꯅꯗ꯭ꯔꯦ, ꯏꯅꯤꯡꯊꯧ꯫" ꯅꯤꯡꯊꯧꯅ ꯍꯥꯏꯔꯝꯃꯤ, "ꯀꯔꯤ ꯍꯥꯏꯕ? ꯏꯂꯤꯁꯥ ꯀꯧꯕ ꯉꯥ ꯑꯃ ꯍꯥꯏꯕ? ꯆꯠꯂꯨ, ꯇꯨꯔꯦꯜꯒꯤ ꯃꯥꯏꯀꯩ ꯇꯝꯅ ꯆꯠꯁꯤ꯫ ꯑꯗꯨꯒ ꯉꯥ ꯐꯥꯕ ꯃꯤꯑꯣꯏꯁꯤꯡꯗꯁꯨ ꯉꯥ ꯑꯁꯤꯒꯤ ꯃꯇꯥꯡꯗ ꯍꯪꯂꯨꯁꯤ꯫" ꯑꯁꯨꯝꯅ ꯃꯈꯣꯏ ꯑꯅꯤ ꯂꯥꯟꯃꯤꯁꯤꯡ ꯑꯗꯨꯒ ꯂꯣꯏꯅꯅ ꯇꯨꯔꯦꯜ ꯇꯝꯅ ꯂꯥꯛꯂꯦ꯫ ꯇꯨꯔꯦꯜ ꯈꯣꯡꯕꯥꯟ ꯌꯧꯔꯕꯗ ꯉꯥ ꯐꯥꯕ ꯃꯤꯑꯣꯏꯁꯤꯡ ꯑꯗꯨꯗꯤ ꯉꯥ ꯑꯗꯨꯕꯨ ꯐꯥꯅꯅꯕ ꯍꯣꯠꯅꯕꯗ ꯅꯤꯡꯊꯧ ꯂꯥꯛꯂꯤ ꯍꯥꯏꯕ ꯐꯥꯎꯕ ꯈꯪꯅꯔꯝꯗꯦ꯫ ꯃꯥꯒꯤ ꯃꯥꯒꯤ ꯏꯟ ꯂꯥꯡ ꯇꯧꯗꯨꯅ ꯇꯨꯔꯦꯜ ꯃꯄꯥꯜ ꯑꯗꯨꯗ ꯏꯂꯤꯁꯥ ꯍꯥꯏꯔꯤꯕ ꯉꯥ ꯑꯗꯨꯅ ꯃꯆꯤꯟꯖꯥꯛ ꯆꯥꯕ ꯑꯃꯗꯤ ꯆꯥꯈꯠꯂꯛꯄ ꯉꯥꯏꯗꯨꯅ ꯂꯩꯔꯝꯃꯤ꯫ ꯃꯇꯧ ꯑꯗꯨꯗ ꯅꯤꯡꯊꯧ ꯑꯁꯤꯗꯤ ꯁꯥꯎꯅꯤꯡꯕ ꯑꯃ ꯐꯥꯎꯔꯝꯃꯤ꯫ ꯅꯤꯡꯊꯧꯒꯤ ꯃꯥꯏꯊꯣꯡ ꯑꯗꯨ ꯈꯪꯂꯕꯗ ꯕꯣꯔ ꯃꯟꯇ꯭ꯔꯤ ꯑꯗꯨꯅ ꯃꯐꯝ ꯑꯗꯨꯗꯒꯤ ꯊꯦꯝꯗꯨꯅ ꯄꯨꯊꯣꯔꯛꯂꯝꯃꯤ꯫ ꯍꯦꯟꯅ ꯂꯥꯏꯕꯛ ꯊꯤꯔꯤꯕꯗꯤ ꯃꯈꯣꯏꯅ ꯍꯜꯂꯛꯄꯗ ꯀꯩꯊꯦꯜ ꯑꯃꯈꯛ ꯐꯥꯎꯗꯨꯅ ꯍꯜꯂꯛꯂꯝꯃꯤ꯫ ꯃꯇꯝ ꯑꯁꯤꯗꯁꯨ ꯀꯩꯊꯦꯜ ꯃꯔꯛ ꯑꯗꯨꯗ ꯃꯤꯄꯨꯝ ꯈꯨꯗꯤꯡꯃꯛꯅ ꯆꯤꯕꯣꯟ ꯆꯤꯕꯣꯟ ꯏꯂꯤꯁꯥ ꯍꯥꯏꯔꯤꯕ ꯋꯥꯍꯩ ꯑꯁꯤ ꯈꯛꯇꯃꯛ ꯍꯥꯏꯅꯔꯝꯃꯤ꯫ ꯀꯔꯤꯁꯨ ꯅꯠꯇꯕ ꯋꯥꯐꯝ ꯑꯣꯏꯔꯒꯁꯨ ꯄ꯭ꯔꯖꯥ ꯃꯤꯌꯥꯝꯒꯤ ꯆꯔꯥꯡꯅꯕ ꯃꯇꯧ ꯑꯗꯨꯗ ꯅꯤꯡꯊꯧ ꯑꯗꯨ ꯂꯥꯡꯇꯛꯅꯕ ꯑꯃ ꯐꯥꯎꯔꯝꯃꯤ꯫ ꯊꯨꯅ ꯀꯣꯅꯨꯡ ꯇꯝꯅ ꯍꯤꯔꯝ ꯑꯁꯤꯒꯤ ꯃꯇꯥꯡꯗ ꯈꯟꯅꯔꯨꯅꯕ ꯕꯣꯔ ꯃꯟꯇ꯭ꯔꯤꯒ ꯂꯣꯏꯅꯅ ꯂꯥꯛꯂꯝꯃꯤ꯫ ꯑꯗꯨꯕꯨ ꯑꯉꯛꯄꯅꯤ, ꯀꯣꯅꯨꯡ ꯑꯁꯤꯗꯁꯨ ꯏꯂꯤꯁꯥꯒꯤ ꯋꯥꯔꯤꯇꯅ ꯄꯨꯝꯅꯤꯟ ꯅꯤꯟꯗꯨꯅ ꯂꯩꯔꯝꯂꯦ꯫ ꯃꯇꯝ ꯑꯁꯤꯗꯗꯤ ꯈꯥꯡꯖꯤꯟꯗꯨꯅ, ꯊꯦꯝꯖꯤꯟꯗꯨꯅ ꯑꯁꯨꯝ ꯂꯥꯛꯂꯤꯕ ꯅꯤꯡꯊꯧ ꯑꯁꯤꯒꯤ ꯊꯃꯣꯏ ꯑꯗꯨ ꯐ꯭ꯔꯪ ꯂꯥꯎꯅ ꯁꯥꯎꯅꯤꯡꯂꯛꯂꯝꯃꯤ꯫ ꯁꯥꯎꯅꯤꯡꯕ ꯍꯦꯟꯃꯟꯈꯤꯗꯨꯅ ꯑꯁꯨꯝꯅ ꯍꯥꯏꯔꯝꯃꯤ, "ꯅꯈꯣꯏ ꯄꯨꯝꯅꯃꯛ ꯏꯂꯤꯁꯥ ꯍꯥꯏꯔꯤꯕ ꯉꯥ ꯑꯗꯨꯅ ꯄꯪꯊꯈ꯭ꯔꯕ꯭ꯔꯥ? ꯃꯐꯝ ꯈꯨꯗꯤꯡ ꯉꯥ ꯑꯗꯨꯇ ꯁꯣꯟꯅꯗꯨꯅ ꯂꯩꯔꯕꯅꯤ꯫ ꯀꯣꯅꯨꯡꯒꯤ ꯗꯔꯕꯥꯔ ꯑꯁꯤꯗ ꯐꯥꯎꯕ ꯏꯂꯤꯁꯥꯒꯤ ꯋꯥꯔꯤꯇꯅ ꯄꯤꯛ ꯊꯟꯗꯨꯅ ꯂꯩꯔꯝꯂꯦ꯫ ꯀꯌꯥꯃꯨꯛ ꯌꯥꯝꯅ ꯃꯒꯨꯟ ꯂꯩꯕ ꯉꯥ ꯑꯣꯏꯔꯕꯅꯣ? ꯉꯁꯤ ꯅꯈꯣꯏ ꯃꯌꯥꯝꯒꯤ ꯏꯂꯤꯁꯥ ꯍꯥꯏꯔꯤꯕ ꯋꯥꯍꯩ ꯑꯁꯤꯅ ꯅꯥꯀꯣꯡ ꯁꯤꯡꯖꯥ ꯌꯩꯍꯜꯂꯤꯕꯁꯦ꯫ ꯅꯈꯣꯏꯕꯨ ꯃꯗꯨ ꯅꯠꯇꯕ ꯆꯥꯎꯈꯠ ꯊꯧꯔꯥꯡꯒꯤ ꯅꯠꯇ꯭ꯔꯒꯅ ꯍꯤꯔꯝ ꯑꯃꯠꯇꯒꯤ ꯋꯥ ꯈꯟꯅꯐꯝ ꯂꯩꯇ꯭ꯔꯕꯔꯣ?" ꯑꯁꯨꯝꯅ ꯏꯈꯪ ꯈꯪꯍꯧꯗꯅ ꯅꯤꯡꯊꯧꯅ ꯃꯤꯆꯩ ꯊꯤꯅ ꯆꯩꯔꯛꯄ ꯑꯁꯤꯗꯗꯤ ꯃꯌꯥꯝ ꯄꯨꯝꯅꯃꯛ ꯇꯨꯃꯤꯟ ꯂꯩꯅꯩ꯫ ꯈꯣꯟꯖꯦꯜ ꯑꯃꯠꯇ ꯊꯣꯛꯈꯤꯗ꯭ꯔꯦ꯫ ꯑꯗꯨꯕꯨ ꯑꯆꯤꯛꯄ ꯑꯁꯤꯒꯤ ꯇꯥꯟꯖꯥ ꯑꯁꯤ ꯊꯨꯒꯥꯏꯔꯗꯨꯅ ꯒꯣꯄꯥꯜꯒꯤ ꯁꯦꯟꯗꯜ ꯃꯈꯣꯜ ꯑꯗꯨꯅ ꯒꯞ ꯒꯞ ꯂꯥꯎꯅ ꯆꯪꯂꯛꯂꯝꯃꯤ꯫ ꯃꯗꯨꯗ ꯃꯌꯥꯝꯒꯤ ꯃꯤꯠꯌꯦꯡꯗꯨ ꯒꯣꯄꯥꯜꯗ ꯂꯣꯏꯅꯃꯛ ꯊꯝꯅꯈꯤ꯫ ꯒꯣꯄꯥꯜꯗꯤ ꯀꯔꯤꯁꯨ ꯅꯥꯆꯨꯡꯕ ꯇꯧꯗꯅ ꯅꯤꯡꯊꯧ ꯑꯗꯨꯒꯤ ꯃꯅꯥꯛ ꯇꯝꯅ ꯂꯥꯛꯂꯝꯃꯤ꯫ ꯈꯨ ꯈꯨꯗꯛ ꯀꯨꯟꯗꯨꯅ, ꯂꯥꯏꯕꯛꯅ ꯂꯩꯃꯥꯏ ꯁꯣꯛꯇꯨꯅ, ꯈꯨꯔꯨꯝꯖꯗꯨꯅ ꯊꯧꯒꯜ ꯇꯧꯖꯩ꯫ ꯃꯍꯥꯛ ꯂꯥꯛꯄ ꯎꯕꯗ ꯅꯤꯡꯊꯧ ꯑꯗꯨꯅ ꯑꯁꯨꯝꯅ ꯍꯥꯏꯔꯝꯃꯤ, "ꯒꯣꯄꯥꯜ, ꯅꯍꯥꯛꯇꯤ ꯑꯩꯍꯥꯛꯅ ꯋꯥꯈꯜ ꯂꯧꯁꯤꯡ ꯌꯥꯝꯅ ꯂꯩꯕ ꯃꯤꯑꯣꯏ ꯑꯃꯅꯤ ꯍꯥꯏꯗꯅ ꯑꯩꯅ ꯈꯜꯂꯤꯕꯅꯤꯗꯣ꯫ ꯑꯗꯨꯅ ꯅꯍꯥꯛꯄꯨ ꯑꯩꯅ ꯃꯐꯝ ꯑꯁꯤꯗ ꯏꯇꯠ ꯇꯠꯇꯅ ꯀꯧꯗꯨꯅ ꯃꯌꯥꯝꯒꯤ ꯃꯤꯐꯝ ꯑꯁꯤꯗ ꯁꯔꯨꯛ ꯌꯥꯍꯟꯕꯅꯤ꯫ ꯑꯗꯨꯕꯨ ꯉꯁꯤꯗꯤ ꯅꯉꯣꯟꯗ ꯑꯩꯍꯥꯛ ꯋꯥꯐꯝ ꯑꯃꯈꯛ ꯁꯤꯟꯅꯒꯦ꯫ ꯇꯤꯜꯂꯤꯕ ꯑꯇꯩ ꯃꯤꯌꯥꯝꯁꯤꯡ ꯑꯁꯤꯅꯗꯤ ꯋꯥꯐꯝ ꯑꯁꯤ ꯃꯥꯏ ꯄꯥꯛꯅ ꯄꯥꯡꯊꯣꯛꯄ ꯉꯝꯒꯅꯤ ꯍꯥꯏꯕ ꯑꯩꯍꯥꯛ ꯊꯥꯖꯗ꯭ꯔꯦ꯫" "ꯊꯥꯖꯗ꯭ꯔꯦ ꯍꯥꯏꯕꯒꯤ ꯈꯨꯗꯝ ꯍꯥꯏꯔꯒꯗꯤ, ꯉꯁꯥꯏ ꯃꯈꯩ ꯀꯩꯊꯦꯜꯗ ꯉꯥꯔꯤ ꯌꯣꯟꯕꯒꯨꯝꯅ ꯅꯤꯜꯂꯝꯕ ꯗꯔꯕꯥꯔ ꯑꯁꯤ ꯍꯧꯖꯤꯛ ꯁꯣꯔ ꯍꯣꯟꯕꯒꯤ ꯈꯣꯟꯖꯦꯜꯇꯃꯛ ꯇꯥꯗꯨꯅ ꯇꯨꯃꯤꯟ ꯇꯨꯃꯤꯟ ꯂꯩꯅꯔꯤꯕ ꯑꯁꯤꯅꯤ꯫" ꯋꯥꯍꯩ ꯑꯗꯨ ꯇꯥꯔꯨꯕꯗ ꯒꯣꯄꯥꯜ ꯑꯀꯣꯏꯕ ꯑꯗꯨꯗ ꯍꯥꯏꯐꯦꯠ ꯌꯦꯡꯉꯤ, ꯑꯗꯨꯒ ꯅꯤꯡꯊꯧꯗ ꯑꯃꯨꯛ ꯋꯥꯐꯝ ꯃꯈꯥ ꯇꯥꯔꯛꯂꯤꯕ ꯑꯗꯨ ꯇꯥꯔꯝꯃꯤ꯫ ꯅꯤꯡꯊꯧꯅ ꯍꯥꯏꯔꯝꯃꯤ, "ꯑꯗꯨꯅ ꯍꯧꯖꯤꯛ ꯑꯩꯅ ꯅꯉꯣꯟꯗ ꯁꯤꯟꯅꯒꯗꯧꯔꯤꯕ ꯑꯁꯦ ꯑꯇꯩ ꯀꯔꯤꯁꯨ ꯅꯠꯇꯦ꯫ ꯍꯧꯖꯤꯛ ꯍꯧꯖꯤꯛ ꯂꯩꯕꯥꯛ ꯑꯁꯤꯗ ꯑꯅꯧꯕ ꯉꯥ ꯃꯈꯜ ꯑꯃꯗ ꯃꯌꯥꯝꯁꯤ ꯑꯉꯥꯎꯕꯒ ꯄꯥꯡꯈꯛ ꯑꯣꯏꯅꯈ꯭ꯔꯦ꯫ ꯉꯥ ꯑꯗꯨ ꯏꯂꯤꯁꯥ ꯍꯥꯏꯔꯤꯕ ꯉꯥꯗꯣ ꯃꯗꯨꯅꯤ꯫ ꯑꯗꯨꯕꯨ ꯑꯩꯍꯥꯛꯅ ꯄꯥꯝꯕꯗꯤ ꯏꯂꯤꯁꯥꯒꯤ ꯋꯥꯔꯤꯇꯅ ꯗꯔꯕꯥꯔ ꯑꯁꯤꯗ ꯐꯥꯎꯕ ꯆꯥꯎꯈꯠ ꯊꯧꯔꯥꯡꯒꯤ ꯋꯥꯐꯝ ꯅꯩꯅꯕ ꯐꯪꯂꯣꯏꯗꯧꯔꯤ꯫ ꯃꯔꯝ ꯑꯁꯤꯅ ꯃꯌꯥꯝꯁꯦ ꯏꯂꯤꯁꯥꯒꯤ ꯋꯥꯈꯜ ꯀꯥꯎꯍꯟꯗꯨꯅ ꯏꯂꯤꯁꯥ ꯍꯥꯏꯔꯤꯕ ꯉꯥ ꯑꯁꯤꯒꯤ ꯋꯥꯍꯩꯁꯦ ꯑꯃꯨꯛ ꯍꯟꯅ ꯃꯃꯜ ꯂꯩꯅ ꯍꯥꯏꯅꯗꯅꯕ ꯅꯍꯥꯛꯅ ꯐꯖꯔꯕ, ꯆꯥꯎ ꯁꯥꯡꯂꯕ ꯏꯂꯤꯁꯥ ꯑꯃ ꯅꯈꯨꯠꯇ ꯌꯥꯜꯂꯗꯨꯅ ꯀꯩꯊꯦꯜꯗꯒꯤ ꯗꯔꯕꯥꯔ ꯑꯁꯤ ꯇꯝꯅ ꯄꯨꯔꯛꯀꯗꯕꯅꯤ꯫ ꯃꯗꯨꯗ ꯀꯅꯥꯒꯨꯝꯕ ꯑꯃꯠꯇꯅ ꯉꯥꯗꯨꯒꯤ ꯃꯔꯝꯗ ꯍꯥꯏꯅꯍꯜꯂꯣꯏꯗꯕꯅꯤ꯫ ꯃꯗꯨ ꯍꯦꯛ ꯉꯝꯂꯕꯗꯤ ꯅꯉꯣꯟꯗ ꯑꯩꯍꯥꯛꯀꯤ ꯊꯕꯥꯛ ꯑꯁꯤꯗ ꯑꯔꯪꯕ ꯃꯉꯥꯜ ꯑꯃꯒ ꯂꯣꯏꯅꯅ ꯉꯥꯟꯊꯣꯏꯔꯤꯕ ꯃꯅꯤꯒꯤ ꯃꯊꯛꯇ ꯇꯝꯐꯥ ꯊꯤꯜꯂꯤꯕ ꯁꯅꯥꯒꯤ ꯂꯤꯛꯐꯥꯡꯁꯦ ꯄꯤꯒꯗꯧꯔꯤꯕꯅꯤ꯫ ꯉꯝꯕꯁꯨ ꯑꯣꯏꯌꯨ, ꯒꯣꯄꯥꯜ꯫ ꯉꯝꯗ꯭ꯔꯕꯁꯨ ꯀꯔꯤꯁꯨ ꯀꯥꯏꯗꯦ꯫ ꯑꯗꯨꯕꯨ ꯅꯍꯥꯛꯀꯤ ꯂꯧꯁꯤꯡ ꯑꯗꯨꯅ ꯑꯩꯍꯥꯛꯀꯤ ꯑꯄꯥꯝꯕꯁꯦ ꯑꯃꯨꯛꯇ ꯊꯨꯡꯍꯜꯂꯨ꯫" ꯒꯣꯄꯥꯜ ꯉꯥꯏꯍꯥꯛꯇꯪꯗꯤ ꯂꯩꯔꯤꯕ ꯐꯝꯅꯥꯏꯕ ꯀꯌꯥꯁꯤꯡ ꯑꯗꯨꯒꯤ ꯃꯥꯏꯊꯣꯡꯁꯤꯡ ꯑꯗꯨ ꯌꯦꯡꯂꯝꯃꯤ꯫ ꯃꯈꯣꯏꯁꯤꯡ ꯑꯗꯨ ꯏꯀꯥꯏꯕ ꯄꯤꯔꯒꯦ, ꯃꯃꯥꯡꯒꯨꯝꯅ ꯍꯟꯗꯛꯁꯨ ꯍꯥꯏꯅ ꯈꯜꯂꯗꯨꯅ ꯃꯀꯥ ꯂꯥꯝꯕ ꯃꯥꯏꯊꯣꯡꯒ ꯂꯣꯏꯅꯅ ꯅꯤꯡꯊꯧ ꯑꯗꯨꯗ ꯅꯨꯡꯁꯤꯅ ꯌꯦꯡꯂꯛꯂꯝꯃꯤ꯫ ꯑꯗꯨꯒ ꯑꯁꯨꯝꯅ ꯈꯨꯝꯃꯤ, "ꯏꯅꯤꯡꯊꯧꯒꯤ ꯌꯥꯊꯪꯅꯤ, ꯀꯩꯗꯧꯅꯨꯡꯗ ꯀꯣꯛꯊꯛꯇꯒꯤ ꯊꯥꯡꯊꯖꯔꯣꯏ꯫ ꯏꯅꯤꯡꯊꯧꯒꯤ ꯑꯄꯥꯝꯕꯗꯤ ꯑꯩꯍꯥꯛꯀꯤꯁꯨ ꯑꯄꯥꯝꯕꯅꯤ꯫ ꯏꯅꯤꯡꯊꯧꯅ ꯄꯦꯟꯕꯤꯅꯕ, ꯏꯅꯤꯡꯊꯧꯒꯤ ꯑꯄꯥꯝꯕ ꯑꯗꯨ ꯊꯨꯡꯍꯟꯅꯅꯕ ꯑꯩꯍꯥꯛ ꯍꯣꯠꯅꯖꯒꯦ꯫ ꯑꯗꯨꯕꯨ ꯉꯁꯤꯒꯤ ꯃꯇꯝ ꯑꯁꯤꯃꯇꯪꯗꯤ ꯄꯤꯅꯕꯤꯌꯨ꯫ ꯍꯌꯦꯡ ꯑꯌꯨꯛ ꯑꯉꯟꯕꯗ ꯏꯅꯤꯡꯊꯧꯗ ꯊꯧꯒꯥꯏ ꯑꯁꯤꯃꯛ ꯃꯄꯨꯡ ꯐꯥꯅ ꯃꯥꯏ ꯄꯥꯛꯅ ꯄꯥꯡꯊꯣꯛꯄ ꯉꯝꯅꯅꯕ ꯍꯣꯠꯅꯖꯒꯦ꯫" ꯋꯥꯍꯩꯁꯤꯡ ꯑꯁꯤ ꯍꯥꯏꯔꯝꯗꯨꯅ ꯑꯃꯨꯛꯁꯨ ꯃꯀꯣꯛ ꯂꯩꯕꯥꯛ ꯊꯦꯡꯗꯨꯅ ꯈꯨꯔꯨꯝꯂꯝꯂꯒ ꯗꯔꯕꯥꯔ ꯑꯗꯨꯗꯒꯤ ꯊꯣꯛꯈ꯭ꯔꯦ꯫ ꯊꯣꯡꯖꯤꯟ ꯋꯥꯡꯃ ꯂꯥꯟꯗ꯭ꯔꯤꯕ ꯐꯥꯎꯕ ꯃꯌꯥꯝ ꯑꯗꯨ ꯃꯉꯛ ꯂꯩꯗꯨꯅ ꯌꯦꯡꯅꯔꯝꯃꯤ꯫ ꯃꯇꯧ ꯑꯗꯨ ꯎꯕꯗ ꯕꯣꯔ ꯃꯟꯇ꯭ꯔꯤ ꯑꯗꯨꯗꯤ ꯅꯣꯛꯐꯦꯠ ꯇꯧꯖꯩ, ꯑꯗꯨꯒ ꯅꯤꯡꯊꯧ ꯑꯗꯨꯗ ꯑꯃꯨꯛꯁꯨ ꯌꯦꯡꯗꯨꯅ ꯂꯩ꯫ ꯒꯣꯄꯥꯜ ꯃꯌꯨꯝ ꯍꯦꯛ ꯌꯧꯕꯒ ꯀꯝꯗꯧꯁꯤꯒꯦ ꯍꯥꯏꯅ ꯋꯥꯈꯜ ꯈꯜꯂꯤ꯫ ꯃꯍꯥꯛꯀꯤ ꯎꯪꯗꯨꯅ ꯂꯩꯕ ꯃꯇꯧ ꯑꯗꯨꯗ ꯃꯍꯥꯛꯀꯤ ꯅꯨꯄꯤ ꯑꯗꯨꯅ ꯆꯪꯁꯤꯜꯂꯛꯇꯨꯅ ꯃꯔꯝ ꯍꯪꯉꯤ꯫ ꯒꯣꯄꯥꯜꯁꯨ ꯃꯔꯝꯁꯤꯡ ꯑꯗꯨ ꯆꯤꯠꯊꯗꯅ ꯇꯝꯃꯤ꯫ ꯃꯍꯥꯛꯀꯤ ꯅꯨꯄꯤ ꯑꯗꯨꯅꯁꯨ ꯒꯣꯄꯥꯜꯒꯤ ꯄꯨꯛꯅꯤꯡ ꯊꯧꯒꯠꯄꯤꯔꯝꯃꯤ꯫ ꯅꯤꯡꯊꯧ ꯑꯗꯨꯅ ꯀꯌꯥꯒꯤ ꯃꯇꯤꯛ ꯃꯍꯥꯛꯄꯨ ꯂꯨꯅ ꯈꯟꯖꯩ ꯍꯥꯏꯕꯗꯨ ꯇꯥꯛꯂꯗꯨꯅ, ꯊꯕꯛ ꯑꯁꯤꯒꯤ ꯑꯣꯏꯊꯣꯛꯄ ꯌꯥꯕ ꯃꯔꯝ ꯑꯃꯗꯤ ꯁꯣꯏꯗꯅ ꯂꯩꯔꯝꯒꯅꯤ, ꯁꯅꯥ ꯄꯨꯛꯅꯤꯡ ꯋꯥꯈꯜ ꯇꯥꯕꯤꯌꯨ ꯍꯥꯏꯅ ꯃꯍꯥꯛꯀꯤ ꯅꯨꯄꯥ ꯑꯗꯨꯒꯤ ꯄꯨꯛꯅꯤꯡꯕꯨ ꯆꯤꯡꯁꯤꯟꯖꯩ꯫ ꯃꯇꯝ ꯑꯁꯤꯗ ꯒꯣꯄꯥꯜ ꯋꯥꯈꯜ ꯑꯃ ꯂꯥꯛꯇꯨꯅ ꯍꯌꯦꯡꯒꯤꯗꯃꯛꯇ ꯈꯜꯂꯒ ꯅꯨꯡꯉꯥꯏꯅ ꯄꯣꯊꯥꯈꯤꯔꯝꯃꯤ꯫ ꯃꯊꯪꯒꯤ ꯅꯨꯃꯤꯠ ꯑꯌꯨꯛ ꯑꯉꯟꯕꯗ ꯒꯣꯄꯥꯜ ꯃꯤꯡꯁꯦꯜ ꯄꯨꯊꯣꯛꯇꯨꯅ ꯁꯝꯀꯛ ꯀꯥꯇꯤ ꯑꯃ ꯄꯥꯏꯔꯒ ꯃꯍꯥꯛꯀꯤ ꯁꯣꯡꯂꯕ ꯃꯀꯣꯏ ꯑꯗꯨ ꯌꯦꯠ ꯊꯪꯕ ꯅꯥꯀꯜꯗꯃꯛ ꯀꯛꯊꯠꯂꯝꯃꯤ꯫ ꯑꯗꯨꯒ ꯃꯁꯝ ꯑꯗꯨꯕꯨꯅ ꯑꯣꯏꯔꯣꯝ ꯊꯪꯕ ꯁꯔꯨꯛ ꯈꯛꯇꯃꯛ ꯇꯦꯟꯅ ꯀꯛꯊꯠꯂꯤ꯫ ꯑꯗꯨꯒ ꯑꯃꯨꯛꯁꯨ ꯃꯍꯥꯛꯅ ꯁꯦꯠꯅ ꯆꯥꯅꯔꯤꯕ ꯐꯤꯔꯣꯜꯁꯤꯡ ꯑꯗꯨꯁꯨ ꯀꯥꯇꯤ ꯑꯗꯨꯅ ꯃꯐꯝ ꯀꯌꯥꯗ ꯆꯞꯊꯠꯇꯨꯅ ꯍꯣꯍꯜꯂꯝꯃꯤ꯫ ꯑꯗꯨꯒ ꯃꯈꯨꯠ ꯃꯁꯥ ꯑꯗꯨꯁꯨ ꯍꯥꯃꯨꯛ ꯇꯩꯁꯤꯟꯗꯨꯅ ꯀꯩꯊꯦꯜꯗ ꯀꯥꯈꯤꯅꯕ ꯁꯦꯝ ꯁꯥꯔꯝꯃꯤ꯫ ꯄꯨꯝꯅꯃꯛ ꯑꯁꯤ ꯂꯣꯏꯔꯕ ꯃꯇꯨꯡꯗ ꯃꯍꯥꯛ ꯀꯩꯊꯦꯜꯗ ꯂꯥꯛꯂꯦ꯫ ꯃꯍꯥꯛꯀꯤ ꯃꯇꯧ ꯑꯗꯨꯗ ꯃꯍꯥꯛꯀꯤ ꯅꯨꯄꯤ ꯑꯗꯨꯗꯤ ꯑꯉꯛꯄ ꯑꯃꯒ ꯂꯣꯏꯅꯅ ꯌꯦꯡꯗꯨꯅ ꯂꯩꯍꯧꯔꯝꯃꯤ꯫ ꯀꯩꯊꯦꯜ ꯌꯧꯔꯕꯗ ꯒꯣꯄꯥꯜ ꯏꯂꯤꯁꯥ ꯑꯆꯧꯕ ꯑꯃꯈꯛ ꯃꯃꯜꯁꯨ ꯍꯥꯏꯅꯗꯅ ꯇꯥꯞ ꯂꯥꯎꯅ ꯄꯥꯏꯗꯨꯅ ꯂꯥꯛꯂꯝꯃꯤ꯫ ꯃꯇꯝ ꯑꯗꯨꯗ ꯃꯍꯥꯛꯀꯤ ꯃꯑꯣꯡ ꯃꯇꯧ ꯑꯗꯨꯗ ꯉꯥ ꯑꯗꯨꯕꯨ ꯃꯃꯜ ꯄꯤꯔꯝꯃꯣ ꯍꯥꯏꯕ ꯀꯥꯎꯕ ꯃꯈꯩ ꯄꯣꯠꯌꯣꯟꯕꯤ ꯅꯨꯄꯤ ꯑꯗꯨ ꯂꯦꯞꯇꯨꯅ ꯃꯌꯥ ꯀꯥꯕ ꯃꯈꯩ ꯌꯦꯡꯗꯨꯅ ꯂꯩꯍꯧꯔꯝꯃꯤ꯫ ꯃꯍꯩ ꯃꯍꯩ ꯀꯩꯊꯦꯜ ꯀꯥꯅꯔꯛꯄ ꯑꯃꯗꯤ ꯀꯩꯊꯦꯜ ꯐꯝꯕꯤꯁꯤꯡ ꯑꯗꯨꯅ ꯒꯣꯄꯥꯜꯕꯨ ꯌꯦꯡꯗꯨꯅ ꯑꯁꯨꯝꯅ ꯁꯣꯜꯂꯤ, "ꯍꯥꯏ ꯍꯥꯏ, ꯌꯦꯡꯉꯨꯅꯦꯍꯦ! ꯀꯔꯤꯅꯣ, ꯒꯣꯄꯥꯜ ꯍꯥꯏꯔꯤꯕ ꯃꯤꯑꯣꯏ ꯑꯁꯤꯗꯤ ꯉꯥꯎꯔꯦꯗꯅ! ꯃꯐꯤ ꯃꯔꯣꯜ ꯃꯊꯣꯡ ꯃꯔꯝꯁꯨ ꯈꯪꯗ꯭ꯔꯦ꯫ ꯃꯁꯝ ꯃꯅꯥ ꯑꯁꯤꯁꯨ ꯃꯤꯒ ꯃꯤꯃꯥꯟꯅꯗ꯭ꯔꯦꯅꯦꯍꯦ! ꯃꯁꯤꯗꯒꯤ ꯍꯦꯟꯗꯣꯔꯛꯇꯨꯅ ꯃꯃꯥꯏ ꯃꯃꯤꯠ ꯑꯁꯤꯗ ꯇꯩꯔꯤꯕꯁꯤꯅ ꯀꯔꯤꯅꯣꯅꯦꯍꯦ? ꯍꯩꯃꯥ, ꯍꯩꯃꯥ, ꯃꯍꯥꯛꯀꯤ ꯅꯨꯄꯤꯗꯨꯅ ꯀꯔꯤꯒꯨꯝꯕ ꯑꯃꯠꯇ ꯍꯥꯏꯕꯤꯗ꯭ꯔꯕ ꯖꯥꯠꯂꯅꯦ?" ꯑꯁꯨꯝꯅ ꯃꯤꯄꯨꯝ ꯈꯨꯗꯤꯡꯃꯛꯅ ꯁꯛꯅ ꯁꯣꯟꯅꯗꯨꯅ ꯂꯩꯍꯧꯔꯝꯃꯤ꯫ ꯃꯗꯨ ꯇꯥꯕꯗ ꯒꯣꯄꯥꯜ ꯍꯔꯥꯎꯅ ꯅꯣꯛ ꯅꯣꯛꯇꯨꯅ ꯀꯣꯅꯨꯡ ꯌꯧꯅꯅꯕ ꯐꯦꯅꯥꯠ ꯇꯣꯡꯗ꯭ꯔꯕ ꯃꯈꯣꯡ ꯑꯗꯨ ꯊꯥꯡꯗꯨꯅ ꯂꯥꯛꯏ꯫ ꯀꯣꯅꯨꯡ ꯌꯧꯔꯝꯗꯥꯏ ꯑꯁꯤꯗꯁꯨ ꯂꯩꯔꯝꯂꯤꯕ ꯑꯊꯧꯕ ꯀꯌꯥ, ꯂꯥꯟꯃꯤ ꯀꯌꯥ ꯑꯃꯗꯤ ꯊꯣꯉꯥꯛꯄꯁꯤꯡ ꯑꯗꯨꯅꯁꯨ ꯒꯣꯄꯥꯜꯕꯨ ꯃꯨꯟꯅ ꯃꯨꯟꯅ ꯌꯦꯡꯉꯤ꯫ ꯃꯆꯤꯟꯗ "ꯀꯔꯤ ꯃꯇꯧꯅꯣ ꯒꯣꯄꯥꯜꯅ ꯑꯣꯏꯔꯤꯕ ꯑꯁꯤꯗꯤ?" ꯍꯥꯏꯗꯨꯅ ꯁꯣꯟꯅꯍꯧꯔꯝꯃꯤ꯫ ꯑꯗꯨꯒ ꯗꯔꯕꯥꯔ ꯃꯅꯨꯡ ꯑꯗꯨꯗ ꯂꯩꯔꯝꯂꯤꯕ ꯐꯝꯅꯥꯏꯕ ꯀꯌꯥꯁꯤꯡ ꯑꯗꯨꯗꯤ ꯒꯣꯄꯥꯜꯒꯤ ꯗ꯭ꯔꯤꯁ꯭ꯌ ꯑꯗꯨ ꯎꯕꯗ ꯃꯨꯔꯨꯝ ꯃꯨꯔꯨꯝ ꯁꯣꯟꯅꯔꯝꯕ ꯑꯗꯨ ꯈꯣꯟꯖꯦꯜ ꯊꯣꯛꯅ ꯑꯁꯨꯝꯅ ꯍꯥꯏꯅꯔꯛꯂꯝꯃꯤ꯫ "ꯑꯦ, ꯑꯦ, ꯑꯁꯤꯗꯤ ꯒꯣꯄꯥꯜ ꯅꯠꯇ꯭ꯔꯅꯦꯍꯦ? ꯉꯔꯥꯡꯗ ꯀꯣꯅꯨꯡ ꯑꯁꯤꯗ ꯃꯤꯑꯣꯏ ꯃꯤꯇꯧ ꯆꯨꯝꯅ ꯂꯥꯛꯂꯝꯕꯗꯥꯏꯅꯦ, ꯑꯗꯨꯒ ꯉꯁꯤꯅ ꯀꯝꯗꯧꯔꯕ? ꯑꯌꯨꯛ ꯑꯉꯟꯕꯁꯤꯗ ꯀꯔꯤ ꯃꯇꯧꯅꯤ ꯍꯥꯏꯕꯒꯦ ꯃꯁꯤꯕꯣ? ꯀꯣꯅꯨꯡ ꯑꯁꯤꯗꯕꯨ ꯑꯁꯤꯒꯨꯝꯕ ꯐꯤꯖꯣꯜ ꯁꯦꯠ ꯆꯥꯗꯨꯅ ꯑꯉꯥꯎꯕꯒꯨꯝꯅ ꯆꯪꯂꯛꯄ ꯑꯁꯤꯗꯤ ꯑꯩꯈꯣꯏ ꯃꯌꯥꯝꯕꯨ ꯎꯁꯤꯠꯇꯕꯅꯤ꯫ ꯊꯣꯉꯥꯛꯄ ꯂꯥꯟꯃꯤꯁꯤꯡꯗꯨꯕꯨ ꯇꯨꯝꯗꯨꯅ ꯂꯩꯔꯕ ꯖꯥꯠꯂꯥ? ꯑꯉꯥꯎꯕ ꯑꯁꯤꯕꯨ ꯊꯥꯖꯤꯜꯂꯛꯂꯤꯕꯁꯤꯕꯣ?" ꯒꯣꯄꯥꯜꯗꯤ ꯀꯔꯤꯁꯨ ꯅꯥꯆꯨꯡꯗꯦ꯫ ꯅꯤꯡꯊꯧꯒꯤ ꯈꯨꯕꯝ ꯂꯩꯔꯤꯕ ꯑꯗꯨ ꯇꯝꯅ ꯆꯨꯝꯗ꯭ꯔꯤꯡ ꯆꯪꯁꯤꯜꯂꯛꯂꯝꯃꯤ꯫ ꯉꯁꯥꯏ ꯃꯈꯩ ꯋꯥꯈꯜ ꯑꯃꯗ ꯂꯩꯔꯨꯕ ꯅꯤꯡꯊꯧ ꯑꯗꯨꯁꯨ ꯒꯣꯄꯥꯜꯕꯨ ꯎꯔꯨꯕꯗ ꯈꯪꯂꯥꯎ ꯂꯥꯎꯔꯛꯂꯝꯃꯤ꯫ "ꯍꯥꯏ, ꯒꯣꯄꯥꯜ! ꯀꯔꯤꯅꯣ ꯅꯍꯥꯛꯅ ꯇꯧꯔꯛꯂꯤꯕ ꯑꯁꯤꯗꯤ? ꯑꯩꯍꯥꯛꯀꯤ ꯀꯣꯅꯨꯡ ꯗꯔꯕꯥꯔ ꯑꯁꯤꯕꯨ ꯅꯍꯥꯛꯀꯤ ꯑꯃꯥꯡ ꯑꯁꯣꯏ ꯇꯧꯐꯝꯅꯤ ꯍꯥꯏꯗꯨꯅ ꯎꯔꯨꯔꯕ꯭ꯔꯥ? ꯄꯟꯊꯕ ꯇꯧꯗꯅ ꯃꯤꯠꯀꯨꯞ ꯑꯁꯤꯃꯛꯇꯗ ꯀꯣꯅꯨꯡꯁꯤꯒꯤ ꯃꯄꯥꯜꯗ ꯊꯣꯛꯈꯣ꯫ ꯅꯠꯇ꯭ꯔꯕꯗꯤ ꯂꯥꯟꯃꯤ ꯀꯌꯥꯅ ꯊꯧꯔꯤ ꯀꯣꯡꯒꯣꯏ ꯊꯨꯗꯨꯅ ꯂꯥꯛꯇꯨꯅ ꯁꯒꯣꯜ ꯊꯧꯔꯒ ꯂꯝꯖꯥꯎ ꯁꯣꯔꯣꯛꯇ ꯆꯤꯡꯍꯜꯂꯒꯅꯤ꯫" ꯋꯥꯍꯩꯁꯤꯡꯁꯤ ꯍꯦꯛ ꯍꯥꯏꯕ ꯂꯣꯏꯕꯒ ꯒꯣꯄꯥꯜ ꯃꯍꯥꯛꯅ ꯃꯈꯨꯠꯇ ꯉꯁꯥꯏ ꯃꯈꯩ ꯌꯥꯟꯗꯨꯅ ꯄꯨꯔꯛꯂꯤꯕ ꯏꯂꯤꯁꯥ ꯍꯥꯏꯔꯤꯕ ꯉꯥ ꯑꯗꯨ ꯅꯤꯡꯊꯧꯒꯤ ꯃꯃꯥꯡꯗ ꯊꯝꯂꯝꯃꯤ꯫ ꯑꯗꯨꯒ ꯈꯨꯔꯨꯝꯂꯒ ꯍꯥꯏꯔꯝꯃꯤ, "ꯏꯅꯤꯡꯊꯧ, ꯏꯅꯤꯡꯊꯧꯒꯤ ꯉꯥ ꯏꯂꯤꯁꯥ ꯑꯗꯨ ꯃꯁꯤꯗ ꯂꯩꯖꯔꯦ꯫" ꯃꯇꯝ ꯑꯁꯤꯗ ꯅꯤꯡꯊꯧ ꯑꯗꯨ ꯇꯤꯉꯛ ꯇꯤꯉꯛ ꯌꯦꯡꯂꯛꯂꯝꯃꯤ꯫ ꯒꯣꯄꯥꯜꯅ ꯍꯥꯏꯔꯛꯈꯤ, "ꯏꯅꯤꯡꯊꯧ ꯏꯕꯨꯡꯉꯣ, ꯑꯩꯍꯥꯛꯅ ꯆꯥꯎꯈ꯭ꯔꯕ ꯉꯥ ꯑꯁꯤ ꯀꯩꯊꯦꯜꯗꯒꯤ ꯂꯩꯗꯨꯅ ꯁꯥꯡꯈ꯭ꯔꯕ ꯂꯝꯕꯤ ꯑꯁꯤꯗ ꯄꯨꯗꯨꯅ ꯂꯥꯛꯄꯗ ꯑꯩꯍꯥꯛꯀꯤ ꯏꯅꯥꯀꯣꯡ ꯑꯁꯤꯗ ꯏꯂꯤꯁꯥ ꯍꯥꯏꯔꯤꯕ ꯋꯥꯍꯩ ꯑꯁꯦ ꯇꯥꯔꯛꯇꯦ꯫ ꯇꯥꯔꯛꯇꯦ ꯍꯥꯏꯕꯒꯤ ꯈꯨꯗꯝ ꯍꯥꯏꯔꯒꯗꯤ, ꯉꯁꯥꯏ ꯃꯈꯩ ꯗꯔꯕꯥꯔ ꯑꯁꯤꯗ ꯐꯝꯅꯥꯏꯕ ꯑꯉꯝꯕꯁꯤꯡꯅ ꯂꯥꯎ ꯈꯣꯡꯗꯨꯅ ꯆꯩꯔꯛꯂꯤꯕ ꯑꯁꯤ ꯑꯩꯍꯥꯛꯀꯤ ꯐꯤꯕꯝ ꯑꯁꯤꯇꯕꯨꯅꯤ꯫ ꯆꯥꯎꯈ꯭ꯔꯕ ꯉꯥ ꯑꯁꯤꯗ ꯅꯠꯇꯦꯗꯣ꯫ ꯏꯅꯤꯡꯊꯧꯃꯛꯅꯁꯨ ꯉꯥ ꯑꯁꯤꯒꯤ ꯃꯇꯥꯡꯗ ꯋꯥꯍꯩ ꯑꯃ ꯐꯥꯎꯕ ꯄꯟꯗꯅ ꯑꯩꯍꯥꯛꯀꯤ ꯐꯤꯕꯝ ꯑꯁꯤꯗ ꯆꯩꯕꯤꯈꯤꯕꯅꯤ꯫ ꯍꯧꯖꯤꯛꯇꯤ ꯏꯅꯤꯡꯊꯧꯅ ꯁꯤꯟꯅꯕꯤꯔꯛꯈꯤꯕ ꯊꯧꯒꯥꯏ ꯃꯄꯨꯡ ꯐꯥꯅ ꯄꯥꯡꯊꯣꯛꯂꯦ꯫ ꯂꯥꯡꯖꯔꯨꯕ ꯏꯔꯥꯜ ꯑꯁꯤꯒꯤꯗꯃꯛꯇꯗꯤ ꯏꯅꯤꯡꯊꯧꯅ ꯏꯐꯝꯗ ꯄꯤꯕꯤꯅꯤꯡꯕ ꯗꯟꯗꯤ ꯑꯗꯨ ꯐꯤꯒꯥꯎ ꯁꯥꯅ ꯌꯥꯖꯔꯤ꯫" ꯋꯥꯍꯩꯁꯤꯡ ꯑꯁꯤꯗ ꯅꯤꯡꯊꯧ ꯑꯗꯨ ꯈꯣꯟꯖꯦꯜ ꯑꯃꯠꯇ ꯊꯣꯔꯛꯈꯤꯗ꯭ꯔꯦ꯫ ꯑꯆꯧ ꯑꯁꯥꯡ ꯐꯝꯅꯥꯏ ꯇꯨꯅꯥꯏꯕꯁꯤꯡ ꯑꯗꯨꯁꯨ ꯃꯁꯥ ꯃꯊꯟꯇ ꯏꯀꯥꯏꯖꯕ ꯐꯥꯎꯔꯛꯇꯨꯅ ꯇꯨꯃꯤꯟ ꯇꯨꯃꯤꯟ ꯂꯩꯅꯈ꯭ꯔꯦ꯫ ꯑꯃꯨꯛꯁꯨ ꯒꯣꯄꯥꯜꯅ ꯃꯌꯥꯝ ꯄꯨꯝꯅꯃꯛꯄꯨ ꯁꯨꯝꯍꯠꯂꯦ ꯈꯜꯂꯨꯕꯗ ꯅꯤꯡꯊꯧ ꯑꯗꯨ ꯏꯀꯥꯏꯕ ꯐꯥꯎꯔꯝꯃꯤ꯫ ꯅꯤꯡꯊꯧꯅ ꯍꯥꯏꯔꯛꯈꯤ, "ꯒꯣꯄꯥꯜ, ꯑꯩꯍꯥꯛꯇꯤ ꯋꯥꯈꯜ ꯑꯃꯗ ꯂꯩꯔꯨꯔꯦꯗꯅ꯫ ꯀꯌꯥꯗ ꯂꯧꯁꯤꯡ ꯂꯩꯅ ꯄꯥꯡꯊꯣꯛꯈ꯭ꯔꯕ ꯅꯍꯥꯛꯀꯤ ꯊꯧꯁꯤꯜꯅꯣ? ꯃꯤ ꯈ꯭ꯋꯥꯏ ꯄꯨꯝꯕꯅ ꯂꯥꯛꯆꯕ ꯉꯝꯗꯕꯗꯒꯤ ꯍꯦꯟꯗꯣꯛꯇꯅ ꯑꯩꯍꯥꯛ ꯐꯥꯎꯕ ꯅꯍꯥꯛꯀꯤ ꯂꯧꯁꯤꯡ ꯑꯗꯨꯅ ꯂꯝꯖꯤꯡꯂꯛꯄ ꯊꯕꯛ ꯑꯁꯤꯗ ꯋꯥꯈꯜꯅ ꯂꯥꯝꯕ ꯐꯪꯂꯨꯗ꯭ꯔꯦ꯫ ꯅꯍꯥꯛ ꯑꯩꯍꯥꯛꯀꯤ ꯑꯁꯥꯎꯕꯗꯨꯕꯨ ꯅꯤꯟꯗꯥ ꯇꯧꯔꯤꯕ꯭ꯔꯥꯅꯦ?" ꯒꯣꯄꯥꯜꯅ ꯍꯥꯏꯔꯝꯃꯤ, "ꯏꯅꯤꯡꯊꯧꯅ ꯆꯥꯟꯕꯤꯌꯨ, ꯑꯩꯍꯥꯛꯀꯤꯗꯤ ꯏꯅꯤꯡꯊꯧꯒꯤ ꯌꯥꯊꯪꯗꯕꯨ ꯉꯥꯏꯖꯕꯇꯅꯤ꯫" ꯑꯃꯨꯛꯁꯨ ꯄꯨꯛꯆꯦꯜ ꯁꯦꯡꯅ ꯌꯥꯝꯅ ꯆꯨꯝꯅ ꯈꯨꯝꯂꯛꯄ ꯄꯥꯎꯈꯨꯝ ꯑꯁꯤꯗ ꯅꯤꯡꯊꯧ ꯑꯗꯨ ꯄꯦꯟꯈ꯭ꯔꯦ꯫ ꯃꯉꯛꯁꯝꯗ ꯁꯤꯔꯤꯕ ꯁꯅꯥꯒꯤ ꯂꯤꯛꯐꯥꯡ ꯑꯗꯨ ꯃꯌꯥꯝ ꯃꯃꯥꯡ ꯑꯗꯨꯗ ꯂꯧꯊꯣꯛꯂꯝꯃꯤ꯫ ꯑꯗꯨꯒ ꯒꯣꯄꯥꯜꯒꯤ ꯃꯅꯥꯛꯇ ꯆꯪꯁꯤꯟꯗꯨꯅ ꯒꯣꯄꯥꯜꯒꯤ ꯃꯉꯛꯁꯝꯗ ꯁꯤꯕꯤꯔꯝꯃꯤ꯫ ꯃꯇꯝ ꯑꯗꯨꯗ ꯃꯌꯥꯝ ꯑꯗꯨ ꯍꯔꯥꯎ ꯇꯌꯥꯝꯕꯒꯤ ꯂꯩ ꯀꯌꯥ ꯃꯔꯨꯝ ꯆꯥꯏꯔꯛꯇꯨꯅ ꯒꯣꯄꯥꯜꯒꯤ ꯍꯩꯁꯤꯡꯕ ꯑꯗꯨꯕꯨ ꯊꯥꯒꯠꯂꯝꯃꯤ꯫ ꯑꯁꯨꯝꯅ ꯃꯇꯝ ꯈꯔ ꯍꯧꯈ꯭ꯔꯕ ꯃꯇꯨꯡꯗ ꯕ꯭ꯔꯍꯃꯄꯨꯔ ꯂꯩꯕꯥꯛ ꯑꯁꯤꯒꯤ ꯃꯇꯥꯏ ꯏꯊꯪ ꯊꯪꯕꯗ ꯂꯩꯕ ꯎꯃꯪ ꯑꯗꯨꯒꯤ ꯑꯍꯧꯕ ꯁꯔꯨꯛ ꯑꯗꯨꯋꯥꯏꯗ ꯀꯣꯀꯤꯜ ꯑꯃꯈꯛꯅ ꯈꯣꯡꯅꯥꯡ ꯄꯥꯝꯕꯤ ꯑꯃꯗ ꯇꯣꯡꯗꯨꯅ ꯑꯌꯨꯛ ꯅꯨꯡꯊꯤꯜꯗ ꯅꯨꯡꯁꯤꯔꯕ ꯈꯣꯟꯖꯦꯜꯗ ꯈꯣꯡꯗꯨꯅ ꯏꯁꯩ ꯁꯛꯄꯒꯨꯝ ꯂꯩꯔꯦ ꯍꯥꯏꯕꯒꯤ ꯄꯥꯎ ꯑꯃꯃꯨꯛ ꯇꯥꯅꯔꯛꯂꯝꯃꯤ꯫ ꯑꯌꯥꯝꯕ ꯃꯇꯝꯗ ꯂꯩꯕꯥꯛ ꯑꯁꯤꯒꯤ ꯄ꯭ꯔꯖꯥꯁꯤꯡꯅ ꯎꯃꯪꯗ ꯁꯤꯡ ꯆꯟꯕ ꯆꯠꯄ ꯑꯃꯗꯤ ꯃꯅꯥꯛ ꯑꯗꯨꯋꯥꯏꯗ ꯂꯧꯎ ꯁꯤꯡꯎꯒꯤ ꯊꯕꯛ ꯇꯧꯕ ꯃꯇꯝꯗ ꯀꯣꯀꯤꯜ ꯑꯗꯨꯅ ꯈꯣꯡꯗꯨꯅ ꯃꯌꯥꯝꯕꯨ ꯑꯋꯥ ꯄꯣꯊꯥꯍꯟꯕ ꯃꯇꯧ ꯑꯗꯨꯅ ꯑꯁꯨꯝ ꯑꯁꯨꯝ ꯄꯥꯎ ꯑꯣꯏꯅ ꯁꯟꯗꯣꯛꯈꯤꯗꯨꯅ ꯅꯤꯡꯊꯧ ꯕ꯭ꯔꯍ꯭ꯃꯚꯠꯀꯤ ꯅꯥꯀꯣꯡ ꯌꯧꯈꯤꯔꯝꯃꯤ꯫ ꯍꯟꯗꯛꯁꯨ ꯀꯣꯀꯤꯜ ꯑꯁꯤꯒꯤ ꯋꯥꯔꯤꯗꯅ ꯁꯛꯅ ꯁꯣꯟꯅꯔꯝꯃꯤ꯫ ꯃꯗꯨꯗ ꯃꯤꯑꯣꯏ ꯀꯌꯥ ꯑꯃꯅ ꯍꯔꯥꯎꯖꯕ, ꯑꯗꯨꯒ ꯃꯤꯑꯣꯏ ꯈꯔ ꯑꯃꯅ ꯎꯆꯦꯛ ꯑꯗꯨꯕꯨ ꯀꯂꯛꯅꯔꯝꯃꯤ꯫ ꯑꯗꯨꯕꯨ ꯍꯟꯗꯛꯇꯤ ꯅꯤꯡꯊꯧ ꯑꯗꯨ ꯎꯆꯦꯛ ꯑꯗꯨꯒꯤ ꯃꯇꯥꯡꯗ ꯆꯥꯡꯌꯦꯡ ꯇꯧꯅꯤꯡꯂꯝꯗꯦ꯫ ꯃꯍꯥꯛꯀꯤ ꯄ꯭ꯔꯖꯥꯁꯤꯡꯕꯨ ꯑꯋꯥꯕ ꯀꯥꯎꯍꯜꯂꯤꯕ ꯎꯆꯦꯛꯅꯤ ꯍꯥꯏꯗꯨꯅ ꯍꯦꯟꯅ ꯑꯗꯨꯝ ꯃꯍꯥꯛ ꯑꯗꯨꯁꯨ ꯍꯔꯥꯎꯔꯝꯃꯤ꯫ ꯂꯥꯟꯃꯤ ꯀꯌꯥ ꯊꯥꯗꯣꯛꯇꯨꯅ ꯎꯆꯦꯛ ꯑꯗꯨꯕꯨ ꯁꯥꯗꯥꯟꯕ ꯀꯅꯥꯒꯤ ꯃꯈꯨꯠꯇ ꯇꯥꯈꯤꯗꯅꯕ ꯆꯦꯛꯁꯤꯟꯅ ꯁꯦꯟꯅꯖꯔꯝꯃꯤ꯫ ꯅꯤꯡꯊꯧ ꯑꯁꯤꯁꯨ ꯂꯝ ꯀꯣꯏꯕ ꯑꯣꯏꯅ ꯂꯥꯛꯄꯗ ꯎꯆꯦꯛ ꯑꯗꯨꯕꯨ ꯌꯦꯡꯂꯨꯁꯤ, ꯊꯤꯔꯨꯁꯤ ꯍꯥꯏꯗꯨꯅ ꯃꯍꯥꯛꯀꯤ ꯕꯣꯔ ꯃꯟꯇ꯭ꯔꯤ ꯆꯟꯗ꯭ꯔꯀꯥꯟꯠꯀ ꯂꯣꯏꯅꯅ ꯂꯥꯛꯂꯝꯃꯤ꯫ ꯑꯁꯨꯝ ꯑꯁꯨꯝ ꯂꯥꯛꯄꯗ ꯄ꯭ꯔꯖꯥ ꯃꯤꯌꯥꯝꯅ ꯂꯧꯕꯨꯛꯇ ꯊꯕꯛ ꯁꯨꯗꯨꯅ ꯂꯩꯔꯤꯕ ꯑꯗꯨꯅ ꯎꯆꯦꯛ ꯑꯗꯨꯒꯤ ꯂꯩꯐꯝ ꯑꯗꯨꯒꯤ ꯃꯥꯏꯀꯩ ꯇꯥꯛꯄꯤꯔꯛꯂꯝꯃꯤ꯫ ꯎꯃꯪꯒꯤ ꯆꯤꯗꯥꯏ ꯑꯗꯨ ꯌꯧꯔꯕꯗ ꯅꯤꯡꯊꯧ ꯑꯗꯨꯒ ꯕꯣꯔ ꯃꯟꯇ꯭ꯔꯤ ꯑꯗꯨꯒ ꯆꯪꯁꯤꯟꯈ꯭ꯔꯦ꯫ ꯃꯊꯛꯂꯣꯝꯗ ꯀꯣꯌꯦꯡ ꯀꯣꯌꯦꯡ ꯌꯦꯡꯗꯨꯅ ꯆꯪꯂꯛꯂꯝꯃꯤ꯫ ꯃꯇꯝ ꯑꯁꯤꯗ ꯅꯤꯡꯊꯧꯅ ꯍꯥꯏꯔꯝꯃꯤ, "ꯕꯣꯔ ꯃꯟꯇ꯭ꯔꯤ, ꯍꯟꯗꯛꯇꯤ ꯑꯩꯍꯥꯛꯀꯤ ꯄ꯭ꯔꯖꯥ ꯄꯨꯝꯅꯃꯛꯁꯦ ꯎꯆꯦꯛ ꯑꯁꯤꯅ ꯁꯨꯝꯍꯠꯈ꯭ꯔꯕꯗꯧꯅ ꯄꯨꯝꯅꯃꯛꯁꯦ ꯇꯧꯔꯦꯅꯦꯍꯦ꯫ ꯃꯁꯤꯕꯨ ꯀꯔꯤ ꯈꯨꯗꯝ ꯑꯣꯏꯒꯗꯧꯔꯤꯕꯅꯣ?" ꯕꯣꯔ ꯃꯟꯇ꯭ꯔꯤꯅ ꯈꯨꯝꯃꯤ, "ꯏꯅꯤꯡꯊꯧ, ꯃꯁꯤꯗꯤ ꯈ꯭ꯋꯥꯏꯗꯒꯤ ꯑꯐꯕ ꯑꯃ ꯑꯣꯏꯔꯤꯕꯅꯤ꯫ ꯌꯦꯡꯕꯤꯌꯨ, ꯍꯧꯖꯤꯛ ꯀꯔꯝꯕ ꯄ꯭ꯔꯖꯥꯒꯤ ꯃꯥꯏꯊꯣꯡꯗ ꯑꯋꯥꯕ ꯁꯛꯐꯝ ꯎꯕꯤꯔꯤꯕꯒꯦ? ꯎꯆꯦꯛ ꯑꯁꯤꯅ ꯄ꯭ꯔꯖꯥꯁꯤꯡ ꯑꯁꯤꯕꯨ ꯍꯔꯥꯎ ꯇꯌꯥꯝꯍꯟꯕ ꯍꯥꯏꯕꯁꯦ ꯂꯩꯕꯥꯛ ꯑꯁꯤꯒꯤ ꯍꯦꯟꯅ ꯆꯥꯎꯈꯠ ꯂꯝꯖꯦꯜꯗ ꯃꯥꯡ ꯊꯥꯒꯗꯧꯔꯤꯕꯅꯤ꯫ ꯑꯩꯍꯥꯛꯇꯤ ꯎꯆꯦꯛ ꯑꯁꯤꯕꯨ ꯑꯩꯈꯣꯏꯒꯤ ꯂꯩꯕꯥꯛ ꯑꯁꯤꯒꯤ ꯌꯥꯏꯐꯅꯕꯒꯤꯗꯃꯛꯇ ꯏꯁꯣꯔꯅ ꯊꯥꯕꯤꯔꯛꯄꯅꯤ ꯍꯥꯏꯗꯅ ꯈꯟꯖꯩꯗꯣ꯫" "ꯃꯗꯨꯃꯛ ꯑꯆꯨꯝꯕ ꯑꯣꯏꯒꯅꯤ꯫ ꯎꯆꯦꯛ ꯑꯁꯤ ꯑꯩꯈꯣꯏꯅ ꯂꯨꯅ ꯑꯃꯗꯤ ꯆꯦꯛꯁꯤꯟꯅ ꯊꯝꯗꯕ ꯌꯥꯗꯦ꯫ ꯑꯗꯨꯅ ꯑꯩꯍꯥꯛꯀꯤ ꯂꯥꯟꯃꯤꯁꯤꯡ ꯑꯗꯨꯗ ꯅꯍꯥꯛꯅ ꯍꯦꯟꯅ ꯀꯨꯞꯅ ꯁꯦꯟꯅꯅꯕ ꯄꯥꯎꯖꯦꯜ ꯆꯦꯟꯈꯣ꯫" "ꯑꯍꯣꯏ, ꯐꯒꯅꯤ, ꯏꯅꯤꯡꯊꯧ꯫ ꯑꯗꯨꯒꯅꯦ, ꯃꯃꯥꯡꯒꯤ ꯏꯂꯤꯁꯥꯒꯤ ꯐꯤꯕꯝꯗꯤ ꯇꯥꯍꯟꯗꯅꯕ ꯁꯤꯟꯁꯤꯀꯣ꯫" "ꯏꯅꯤꯡꯊꯧ, ꯀꯗꯥꯏꯗꯒꯤ, ꯀꯗꯥꯏꯗꯒꯤ? ꯃꯗꯨꯗꯤ ꯏꯅꯤꯡꯊꯧꯒꯤ ꯋꯥꯈꯜꯅ ꯍꯦꯟꯅ ꯈꯟꯖꯤꯜꯂꯨꯕꯅꯅꯤ꯫ ꯍꯧꯖꯤꯛꯇꯤ ꯏꯅꯤꯡꯊꯧꯁꯨ ꯑꯩꯍꯥꯛꯁꯨ ꯎꯆꯦꯛ ꯑꯁꯤꯒꯤ ꯈꯣꯟꯖꯦꯜꯅ ꯄꯨꯝꯁꯨꯝ ꯁꯨꯝꯍꯠꯂꯤꯕ ꯑꯁꯤꯅꯤ꯫ ꯈꯔꯗꯤ ꯅꯛꯁꯤꯜꯂꯛꯂꯕ ꯃꯥꯜꯂꯦ꯫ ꯇꯥꯔꯤꯕ ꯈꯣꯟꯖꯦꯜꯁꯤ ꯅꯛꯁꯤꯜꯂꯛꯂꯦ꯫" ꯑꯁꯨꯝ ꯍꯥꯏꯅꯗꯨꯅ ꯑꯁꯨꯝ ꯆꯪꯁꯤꯜꯂꯛꯄ ꯑꯁꯤꯗ ꯐꯖꯔꯕ ꯆꯥꯎꯈ꯭ꯔꯕ ꯈꯣꯡꯅꯥꯡ ꯄꯥꯝꯕꯤ ꯑꯃꯒꯤ ꯐꯖꯔꯕ ꯎꯁꯥ ꯑꯃꯗ ꯀꯣꯀꯤꯜ ꯑꯗꯨꯅ ꯇꯣꯡꯂꯒ ꯈꯣꯡꯂꯤꯕꯗꯨ ꯃꯈꯣꯏ ꯑꯅꯤꯃꯛꯅ ꯎꯔꯦ꯫ ꯃꯗꯨ ꯎꯕꯗ ꯋꯥ ꯃꯆꯦꯠ ꯑꯃꯠꯇ ꯉꯥꯡꯅꯗꯅ ꯈꯣꯡꯐꯝ ꯃꯆꯤ ꯂꯦꯡꯗꯅ ꯌꯦꯡꯗꯨꯅ ꯉꯥꯏꯍꯥꯛꯇꯤ ꯂꯩꯅꯔꯝꯃꯤ꯫ ꯑꯗꯨꯕꯨ ꯎꯆꯦꯛ ꯑꯗꯨꯗ ꯃꯈꯣꯏꯅ ꯑꯌꯦꯠꯄ ꯑꯣꯏꯔꯕ ꯌꯥꯏ ꯍꯥꯏꯅ ꯈꯟꯗꯨꯅ ꯑꯃꯨꯛ ꯃꯥꯏ ꯂꯩꯗꯨꯅ ꯊꯣꯔꯛꯂꯦ꯫ ꯃꯈꯣꯏ ꯑꯅꯤꯅ ꯎꯃꯪ ꯑꯗꯨꯗꯒꯤ ꯍꯔꯥꯎꯅ ꯊꯣꯔꯛꯄ ꯎꯕ ꯑꯗꯨꯗ ꯄ꯭ꯔꯖꯥ ꯃꯤꯌꯥꯝꯁꯤꯡ ꯑꯗꯨꯁꯨ ꯍꯔꯥꯎꯅꯔꯝꯃꯤ꯫ ꯄ꯭ꯔꯖꯥꯁꯤꯡ ꯑꯗꯨ ꯍꯦꯛ ꯎꯕ ꯃꯇꯝꯗ ꯅꯤꯡꯊꯧꯅ ꯑꯁꯨꯝꯅ ꯍꯥꯏꯔꯝꯃꯤ, "ꯇꯥꯕꯤꯌꯨ, ꯑꯩꯒꯤ ꯅꯨꯡꯁꯤꯔꯕ ꯄ꯭ꯔꯖꯥ ꯄꯨꯝꯅꯃꯛ, ꯎꯆꯦꯛ ꯑꯁꯤꯅ ꯅꯈꯣꯏꯁꯤꯡꯇ ꯅꯠꯇꯅ ꯑꯩꯍꯥꯛꯀꯤ ꯊꯃꯣꯏꯕꯨꯁꯨ ꯄꯨꯡꯁꯨꯝ ꯁꯨꯝꯍꯠꯈ꯭ꯔꯦ꯫ ꯎꯆꯦꯛ ꯑꯁꯤ ꯑꯩꯈꯣꯏꯒꯤꯗꯤ ꯏꯁꯣꯔꯅ ꯊꯥꯕꯤꯔꯛꯄ ꯑꯃꯅꯤ ꯍꯥꯏꯗꯅ ꯂꯧꯕ ꯌꯥꯏ, ꯃꯔꯝꯗꯤ ꯎꯆꯦꯛ ꯑꯁꯤꯒꯤ ꯈꯣꯟꯖꯦꯜ ꯑꯁꯤꯅ ꯑꯩꯈꯣꯏ ꯄꯨꯝꯅꯃꯛꯄꯨ ꯍꯔꯥꯎ ꯃꯤꯅꯣꯛ ꯇꯝꯍꯟꯗꯨꯅ, ꯍꯦꯟꯅ ꯅꯨꯡꯁꯤ ꯆꯥꯟꯅꯍꯟꯗꯨꯅ, ꯂꯩꯕꯥꯛ ꯑꯁꯤꯕꯨ ꯆꯥꯍꯣꯡ ꯉꯥꯍꯣꯡꯍꯟꯕ ꯑꯃꯗꯤ ꯅꯨꯡꯉꯥꯏ ꯌꯥꯏꯐꯕ ꯄꯨꯔꯛꯍꯜꯂꯒꯅꯤꯗꯣ꯫ ꯑꯗꯨꯅ ꯆꯍꯤ ꯈꯨꯗꯤꯡꯒꯤ ꯀꯥꯂꯦꯟ ꯊꯥꯒꯤ ꯃꯇꯝ ꯑꯁꯤ ꯀꯣꯀꯤꯜꯒꯤ ꯀꯨꯝꯍꯩ ꯑꯃ ꯁꯤꯟꯗꯨꯅ ꯍꯔꯥꯎ ꯇꯌꯥꯝꯅ ꯄꯥꯡꯊꯣꯛꯁꯤ꯫" ꯋꯥꯐꯝ ꯑꯁꯤꯗ ꯃꯌꯥꯝ ꯄꯨꯝꯅꯃꯛ ꯌꯥꯅꯔꯗꯨꯅ ꯂꯩꯕꯥꯛ ꯑꯗꯨ ꯍꯥꯟꯅꯗꯒꯤ ꯍꯦꯟꯅ ꯅꯨꯡꯁꯤ ꯆꯥꯟꯅꯅ ꯑꯃꯗꯤ ꯍꯔꯥꯎ ꯇꯌꯥꯝꯅ ꯆꯍꯤ ꯀꯌꯥ ꯂꯩꯔꯛꯂꯝꯃꯤ꯫ ꯑꯗꯨꯕꯨ ꯃꯈꯣꯏꯒꯤ ꯂꯩꯕꯥꯛ ꯑꯁꯤꯒ ꯍꯦꯛ ꯊꯪꯅꯅ ꯂꯩꯔꯤꯕ ꯙꯔꯝꯄꯨꯔ ꯍꯥꯏꯔꯤꯕ ꯂꯩꯕꯥꯛ ꯑꯁꯤꯗꯤ ꯑꯋꯥ ꯑꯅꯥ ꯀꯌꯥ ꯅꯪꯂꯕ ꯂꯩꯕꯥꯛ ꯑꯃ ꯑꯣꯏꯔꯝꯃꯤ꯫ ꯃꯐꯝ ꯑꯗꯨꯒꯤ ꯅꯤꯡꯊꯧ ꯑꯗꯨꯅ ꯂꯩꯉꯥꯛꯂꯣꯟ ꯍꯩꯇꯕ ꯑꯃꯗꯤ ꯃꯤꯅꯨꯡꯁꯤ ꯋꯥꯠꯄꯅ ꯃꯔꯝ ꯑꯣꯏꯔꯒ ꯂꯩꯕꯥꯛ ꯑꯗꯨ ꯃꯇꯝ ꯄꯨꯝꯅꯃꯛꯇ ꯅꯨꯡꯅꯥꯡꯅꯕ ꯃꯥꯏꯊꯣꯡꯒ ꯂꯣꯏꯅꯅ ꯍꯤꯡꯅꯔꯝꯃꯤ꯫ ꯅꯣꯡꯃꯗꯤ ꯅꯤꯡꯊꯧ ꯑꯁꯤꯒꯤ ꯑꯍꯦꯟꯕ ꯂꯥꯟꯅ ꯊꯥꯖꯕ ꯋꯥꯈꯜꯅ ꯑꯁꯨꯝꯅ ꯂꯥꯎꯊꯣꯛꯂꯝꯃꯤ, "ꯇꯥꯎ, ꯑꯩꯒꯤ ꯄ꯭ꯔꯖꯥ ꯄꯨꯝꯅꯃꯛ, ꯑꯩꯍꯥꯛꯅ ꯃꯨꯟꯅ ꯈꯜꯂꯕ ꯃꯇꯨꯡꯗ ꯍꯥꯏꯔꯤꯕ ꯑꯁꯤꯅꯤ, ꯃꯗꯨꯗꯤ ꯀꯔꯤꯒꯨꯝꯕ ꯑꯩꯍꯥꯛꯅ ꯑꯌꯨꯛꯀꯤ ꯌꯥꯍꯧꯔꯛꯄꯗ ꯑꯍꯥꯟꯕ ꯊꯦꯡꯅꯕ ꯃꯤ ꯑꯗꯨꯅ ꯑꯩꯍꯥꯛꯀꯤ ꯅꯨꯃꯤꯠꯇꯨꯃꯒꯤ ꯑꯣꯏꯕ ꯏꯔꯥꯏꯕꯛ ꯑꯗꯨ ꯂꯦꯞꯀꯗꯧꯔꯤꯕꯅꯤ꯫ ꯀꯔꯤꯒꯨꯝꯕ ꯑꯩꯍꯥꯛꯅ ꯍꯥꯏꯔꯤꯕ ꯅꯨꯃꯤꯠ ꯑꯗꯨ ꯌꯥꯏꯐꯕ ꯃꯪꯒꯣꯜ ꯑꯣꯏꯕ ꯑꯣꯏꯔꯕꯗꯤ, ꯑꯩꯍꯥꯛꯅ ꯑꯍꯥꯟꯕ ꯎꯈꯤꯕ ꯃꯤꯁꯛ ꯑꯗꯨ ꯃꯅꯥ ꯃꯊꯨꯝ ꯄꯤꯒꯅꯤ꯫ ꯑꯗꯨꯒ ꯀꯔꯤꯒꯨꯝꯕ ꯈꯨꯗꯣꯡꯊꯤꯕ ꯅꯪꯂꯒꯅ, ꯃꯤꯁꯛ ꯑꯗꯨ ꯗꯟꯗꯤ ꯁꯣꯏꯗꯅ ꯄꯤꯒꯅꯤ꯫" ꯅꯤꯡꯊꯧ ꯑꯁꯤꯒꯤ ꯋꯥꯐꯝ ꯑꯁꯤꯗ ꯄ꯭ꯔꯖꯥ ꯃꯤꯌꯥꯝ ꯄꯨꯝꯅꯃꯛ ꯍꯦꯟꯅ ꯑꯋꯥꯕ ꯑꯃ ꯑꯣꯏꯅꯈ꯭ꯔꯦ꯫ ꯑꯌꯨꯛ ꯑꯉꯟꯕ ꯑꯗꯨꯗ ꯃꯍꯥꯛꯄꯨ ꯎꯗꯅꯕ ꯃꯤꯔꯣꯠ ꯑꯣꯏꯅ ꯃꯌꯨꯝ ꯃꯌꯨꯝꯗꯒꯤ ꯑꯃꯠꯇ ꯍꯦꯟꯗꯣꯛꯅꯗ꯭ꯔꯦ꯫ ꯃꯇꯧ ꯑꯁꯤꯗ ꯅꯤꯡꯊꯧ ꯑꯗꯨ ꯍꯦꯟꯅ ꯑꯃꯨꯛꯁꯨ ꯋꯥꯈꯜ ꯋꯥꯔꯝꯃꯤ꯫ ꯃꯍꯥꯛꯀꯤ ꯌꯥꯊꯪ ꯑꯁꯤ ꯌꯥꯝꯅꯃꯛ ꯑꯀꯥꯏꯕ ꯑꯣꯏꯔꯕ꯭ꯔꯥ ꯍꯥꯏꯅ ꯈꯜꯂꯤ꯫ ꯑꯗꯨꯕꯨ ꯅꯤꯡꯊꯧꯒꯤ ꯋꯥꯐꯝꯗꯤ ꯑꯃꯨꯛ ꯍꯟꯗꯣꯛꯂꯔꯣꯏ ꯍꯥꯏꯅ ꯈꯟꯗꯨꯅ ꯑꯗꯨꯝ ꯂꯩꯔꯝꯃꯤ꯫ ꯊꯥ ꯑꯃ ꯍꯧꯈꯤꯕꯗ ꯃꯤꯑꯣꯏ ꯀꯌꯥ ꯑꯃꯅ ꯂꯟ-ꯊꯨꯝ ꯅꯤꯡꯊꯧꯗꯒꯤ ꯐꯪꯖꯕ, ꯑꯗꯨꯒ ꯀꯌꯥ ꯑꯃꯅ ꯆꯩꯔꯥꯛ ꯆꯩꯊꯦꯡ ꯐꯪꯕ ꯌꯥꯎꯅꯈ꯭ꯔꯦ꯫ ꯑꯗꯨꯕꯨ ꯅꯣꯡꯃꯗꯤ ꯑꯁꯨꯝ ꯊꯣꯛꯎ ꯍꯥꯏꯗꯨꯅ ꯇꯝꯈ꯭ꯔ ꯃꯥꯜꯂꯦ꯫ ꯅꯤꯡꯊꯧ ꯑꯁꯤꯅ ꯑꯌꯨꯛ ꯑꯉꯟꯕꯗ ꯀꯣꯅꯨꯡꯒꯤ ꯋꯥꯡꯃꯗ ꯏꯀꯣꯏ ꯀꯣꯏꯅ ꯆꯠꯄ ꯃꯇꯝꯗ, ꯃꯍꯥꯛꯀꯤ ꯂꯩꯕꯥꯛ ꯑꯁꯤꯒꯤ ꯂꯥꯏ ꯑꯣꯏꯔꯦ ꯑꯃꯗꯤ ꯃꯤꯠꯅ ꯎꯕ ꯏꯁꯣꯔꯃꯛꯅꯤ ꯍꯥꯏꯅ ꯈꯟꯅꯔꯤꯕ ꯃꯨꯅꯤ ꯑꯃꯈꯛ ꯂꯩꯀꯣꯜ ꯑꯃꯗ ꯏꯁꯤꯡ ꯆꯥꯏꯗꯨꯅ ꯂꯩꯔꯝꯕ ꯎꯔꯝꯃꯤ꯫ ꯃꯗꯨ ꯎꯕꯗ ꯅꯤꯡꯊꯧ ꯑꯗꯨꯒꯤ ꯄꯤꯁꯨꯝ ꯑꯅꯤꯗꯨ ꯁꯝꯖꯤꯟꯅꯈꯤ꯫ ꯑꯗꯨꯕꯨ ꯀꯔꯤꯁꯨ ꯊꯧꯁꯥꯗ꯭ꯔꯕ ꯃꯨꯅꯤ ꯑꯗꯨꯅꯗꯤ ꯅꯤꯡꯊꯧ ꯑꯗꯨ ꯍꯦꯛ ꯎꯕꯃꯛꯇꯗ ꯃꯍꯥꯛ ꯃꯁꯥꯁꯤ ꯃꯤꯌꯥꯝꯅ ꯊꯧꯒꯜꯂꯣꯟ ꯕꯦꯚꯥꯔ ꯇꯧꯅꯔꯤꯕ, ꯂꯥꯏꯒꯨꯝꯅ ꯂꯥꯠꯅꯔꯤꯕ ꯃꯤꯁꯛ ꯑꯃꯅꯤ ꯍꯥꯏꯕꯁꯤ ꯀꯥꯎꯊꯣꯛꯇꯨꯅ ꯅꯤꯡꯊꯧ ꯑꯗꯨꯗ ꯃꯈꯨꯠ ꯂꯣꯟꯅꯗꯨꯅ ꯈꯨꯔꯨꯝꯂꯝꯃꯤ꯫ ꯃꯨꯅꯤꯅ ꯍꯥꯏꯔꯝꯃꯤ, "ꯏꯅꯤꯡꯊꯧ, ꯅꯅꯥꯏꯅ ꯂꯥꯞꯅ ꯈꯨꯔꯨꯝꯖꯔꯤ꯫ ꯑꯌꯨꯛ ꯑꯉꯟꯕ ꯑꯁꯤꯗ ꯂꯦꯡꯊꯣꯛꯄꯤꯔꯛꯄꯕꯨ ꯀꯔꯤ ꯂꯩꯕꯤꯕꯒꯦ?" ꯑꯁꯨꯝꯅ ꯃꯨꯅꯤ ꯑꯁꯤꯅ ꯌꯥꯝꯅ ꯅꯣꯜꯂꯨꯛꯅ ꯍꯥꯏꯖꯔꯤꯕ ꯑꯁꯤꯒꯤ ꯋꯥꯡꯃꯗ ꯅꯤꯡꯊꯧ ꯑꯗꯨꯒꯤ ꯂꯥꯟꯅ ꯊꯥꯖꯕ ꯃꯍꯥꯛꯀꯤ ꯋꯥꯈꯜ ꯑꯗꯨꯅ ꯂꯝꯖꯤꯡꯈꯤꯗꯨꯅ ꯃꯨꯅꯤ ꯑꯗꯨꯗ ꯋꯥꯍꯩ ꯃꯆꯦꯠ ꯑꯃ ꯐꯥꯎꯕ ꯍꯥꯏꯔꯝꯗꯅ ꯃꯍꯥꯛꯀꯤ ꯂꯥꯟꯃꯤꯁꯤꯡ ꯑꯗꯨ ꯑꯃꯨꯛ ꯃꯨꯅꯤ ꯑꯗꯨꯒꯤ ꯃꯅꯥꯛꯇ ꯊꯥꯖꯤꯜꯂꯛꯂꯝꯃꯤ꯫ ꯂꯥꯟꯃꯤꯁꯤꯡ ꯑꯗꯨꯒꯤ ꯃꯔꯛꯇꯒꯤ ꯂꯥꯟꯃꯤ ꯑꯃꯈꯛꯅ ꯃꯨꯅꯤ ꯑꯗꯨꯒꯤ ꯃꯅꯥꯛꯇ ꯆꯪꯁꯤꯜꯂꯛꯇꯨꯅ ꯑꯁꯨꯝꯅ ꯂꯣꯟꯅ ꯍꯥꯏꯔꯝꯃꯤ, "ꯍꯦ ꯑꯊꯣꯏꯕ ꯃꯨꯅꯤ, ꯏꯅꯤꯡꯊꯧꯒꯤ ꯌꯥꯊꯪꯗꯤ ꯀꯥꯎꯕꯤꯔꯕ꯭ꯔꯥ? ꯅꯨꯃꯤꯠ ꯑꯁꯤꯃꯒꯤ ꯈꯨꯗꯣꯡꯊꯤꯕ ꯅꯪꯂꯒꯅ ꯑꯊꯣꯏꯕ ꯒꯨꯔꯨ ꯅꯍꯥꯛꯄꯨ ꯗꯟꯗꯤ ꯐꯪꯒꯗꯧꯔꯤꯕꯅꯤꯗꯣ꯫ ꯀꯔꯤꯒꯨꯝꯕ ꯍꯔꯥꯎ ꯇꯌꯥꯝꯕ ꯑꯣꯏꯔꯒꯅ ꯒꯨꯔꯨ ꯅꯍꯥꯛꯄꯨ ꯃꯅꯥ ꯃꯊꯨꯝ ꯀꯠꯄꯤꯒꯅꯤꯗꯣ꯫" ꯑꯁꯨꯝꯅ ꯂꯥꯟꯃꯤ ꯑꯗꯨꯅ ꯍꯥꯏꯔꯛꯄ ꯑꯁꯤꯗ ꯃꯨꯅꯤ ꯑꯗꯨ ꯋꯥꯈꯜ ꯈꯪꯂꯥꯛ ꯂꯥꯛꯂꯝꯃꯤ꯫ ꯃꯤꯑꯣꯏꯕ ꯂꯛꯇꯒꯤ ꯍꯩ ꯁꯤꯡꯂꯕ ꯃꯨꯅꯤ ꯑꯣꯏꯕꯅ ꯃꯤꯠꯀꯨꯞ ꯑꯁꯤꯗ ꯃꯍꯥꯛꯀꯤ ꯋꯥꯈꯜ ꯑꯗꯨ ꯑꯣꯟꯈꯤꯗꯨꯅ ꯑꯁꯨꯝꯅ ꯑꯃꯨꯛ ꯅꯤꯡꯊꯧ ꯑꯗꯨꯗ ꯍꯥꯏꯔꯝꯃꯤ, "ꯏꯅꯤꯡꯊꯧ, ꯑꯩꯍꯥꯛꯇꯤ ꯑꯩꯍꯥꯛꯀꯤ ꯑꯔꯣꯏꯕ ꯑꯣꯏꯒꯗꯧꯔꯤꯕ ꯅꯨꯃꯤꯠ ꯑꯁꯤꯗ ꯏꯅꯤꯡꯊꯧ ꯅꯍꯥꯛꯄꯨ ꯎꯖꯕ ꯐꯪꯖꯕ ꯑꯁꯤ ꯀꯌꯥꯒꯤ ꯃꯇꯤꯛ ꯄꯦꯟꯖꯔꯕꯅꯣ!" ꯉꯁꯥꯏ ꯃꯈꯩ ꯁꯨꯛꯇꯣꯛꯇꯨꯅ ꯂꯩꯔꯝꯂꯤꯕ ꯅꯤꯡꯊꯧ ꯑꯗꯨ ꯃꯨꯅꯤꯒꯤ ꯋꯥ ꯑꯗꯨꯗ ꯄꯥꯎꯈꯨꯝ ꯄꯤꯔꯛꯈꯤ, "ꯑꯦ, ꯀꯔꯤ ꯍꯥꯏꯕ? ꯒꯨꯔꯨ, ꯅꯍꯥꯛ ꯉꯁꯤ ꯑꯔꯣꯏꯕ ꯁꯣꯔ ꯍꯣꯟꯕ ꯌꯥꯗꯦ꯫ ꯉꯁꯤ ꯑꯁꯤꯗꯤ ꯅꯍꯥꯛ ꯑꯩꯍꯥꯛꯀꯤ ꯂꯥꯏꯕꯛ ꯂꯦꯞꯀꯗꯧꯔꯤꯕꯅꯤ꯫ ꯑꯗꯨꯅ ꯅꯍꯥꯛ ꯉꯁꯤ ꯊꯋꯥꯏ ꯃꯥꯡꯕ ꯌꯥꯗꯦ꯫" ꯃꯨꯅꯤꯅ ꯍꯥꯏꯔꯝꯃꯤ, "ꯏꯅꯤꯡꯊꯧ, ꯃꯁꯤꯗꯤ ꯑꯩꯍꯥꯛꯅ ꯅꯍꯥꯛꯅ ꯁꯦꯝꯗꯣꯛꯄ ꯉꯝꯕ ꯅꯠꯇꯦ꯫ ꯏꯁ꯭ꯋꯔ ꯃꯍꯥꯛꯅ ꯁꯤꯜꯂꯛꯄ ꯊꯧꯔꯥꯡ ꯊꯧꯁꯤꯜꯅꯤ꯫" ꯅꯤꯡꯊꯧꯅ ꯈꯨꯝꯂꯛꯂꯝꯃꯤ, "ꯏꯁ꯭ꯋꯔꯅ ꯐꯅ ꯁꯤꯟꯕ ꯑꯣꯏꯔꯕꯁꯨ ꯑꯩꯍꯥꯛꯅ ꯅꯍꯥꯛꯀꯤ ꯊꯋꯥꯏ ꯉꯁꯤꯗꯤ ꯀꯟꯒꯅꯤ, ꯑꯗꯨꯒ ꯑꯩꯍꯥꯛꯀꯤ ꯂꯥꯏꯕꯛ ꯂꯦꯞꯄ ꯑꯗꯨꯁꯨ ꯅꯍꯥꯛꯅ ꯑꯣꯏꯒꯗꯕꯅꯤ꯫" ꯑꯁꯤ ꯍꯥꯏꯗꯨꯅ ꯃꯨꯅꯤ ꯑꯗꯨꯕꯨ ꯀꯣꯅꯨꯡꯗ ꯄꯨꯔꯛꯂꯝꯃꯤ꯫ ꯃꯨꯅꯤ ꯑꯗꯨꯕꯨ ꯀꯔꯤꯒꯨꯝꯕ ꯍꯤꯔꯝ ꯑꯃꯠꯇꯅ ꯁꯤꯟꯗꯨꯅ ꯃꯊ꯭ꯋꯥꯏ ꯃꯥꯡꯈꯤꯗꯅꯕ ꯍꯣꯠꯅꯔꯝꯃꯤ꯫ ꯅꯨꯃꯤꯠ ꯇꯥꯔꯛꯂꯝꯗꯥꯏ ꯃꯇꯝ ꯑꯁꯤꯗ ꯅꯤꯡꯊꯧ ꯑꯗꯨꯗ ꯑꯋꯥ ꯑꯅꯥꯒꯤ ꯄꯥꯎ ꯑꯃꯠꯇ ꯇꯥꯔꯝꯗꯦ꯫ ꯃꯇꯝ ꯑꯁꯤꯗ ꯅꯤꯡꯊꯧ ꯑꯁꯤꯅ ꯃꯨꯅꯤ ꯑꯗꯨꯗ ꯍꯥꯏꯈꯤꯕ ꯋꯥ ꯑꯗꯨ ꯑꯔꯥꯟꯕꯅꯤ ꯇꯥꯛꯅꯅꯕ ꯍꯣꯠꯅꯔꯝꯃꯤ꯫ ꯑꯗꯨꯕꯨ ꯈꯪꯍꯧꯗꯦ, ꯃꯨꯅꯤ ꯑꯗꯨꯒꯤ ꯌꯥꯝꯅ ꯁꯤꯡꯕ ꯃꯃꯥꯛ ꯅꯨꯄꯥ ꯑꯃꯅ ꯃꯨꯅꯤ ꯑꯗꯨꯒꯤ ꯊꯧꯁꯤꯜ ꯑꯗꯨ ꯈꯪꯂꯗꯨꯅ ꯑꯔꯥꯟꯕ ꯄꯥꯎ ꯑꯣꯏꯅ ꯊꯪꯅꯕ ꯂꯩꯕꯥꯛꯅ ꯂꯥꯟꯗꯥꯁꯤꯜꯂꯛꯂꯦ ꯍꯥꯏꯗꯨꯅ ꯄꯥꯎ ꯁꯟꯗꯣꯛꯂꯝꯃꯤ꯫ ꯄꯥꯎ ꯑꯗꯨ ꯃꯤꯠꯀꯨꯞ ꯐꯥꯗꯅ ꯅꯤꯡꯊꯧꯒꯤ ꯃꯅꯥꯀꯣꯡ ꯌꯧꯈꯤꯔꯝꯃꯤ꯫ ꯃꯇꯝ ꯑꯗꯨꯗ ꯅꯤꯡꯊꯧ ꯑꯗꯨ ꯃꯊꯥ ꯌꯥꯝꯅ ꯁꯥꯔꯝꯃꯤ꯫ ꯃꯍꯥꯛꯀꯤ ꯃꯇꯧ ꯑꯗꯨꯗ ꯃꯨꯅꯤ ꯑꯗꯨꯅ ꯑꯁꯨꯝꯅ ꯍꯥꯏꯔꯝꯃꯤ, "ꯏꯅꯤꯡꯊꯧ, ꯑꯩꯍꯥꯛꯅ ꯍꯥꯏꯖꯕ ꯑꯗꯨꯅꯤ, ꯑꯩꯍꯥꯛꯇꯤ ꯉꯁꯤ ꯁꯤꯔꯒꯗꯕꯅꯤ꯫ ꯏꯅꯤꯡꯊꯧꯅ ꯑꯍꯥꯟꯕ ꯎꯈꯤꯕ ꯃꯤꯑꯣꯏ ꯑꯗꯨ ꯑꯩ ꯑꯣꯏꯕꯅꯤꯅ, ꯍꯧꯖꯤꯛꯇꯤ ꯑꯩꯅ ꯃꯔꯝ ꯑꯣꯏꯔꯒ ꯏꯅꯤꯡꯊꯧꯒꯤ ꯈ꯭ꯋꯥꯏꯗꯒꯤ ꯈꯨꯗꯣꯡꯊꯤꯕ ꯅꯪꯕ ꯅꯨꯃꯤꯠ ꯑꯃ ꯍꯥꯏꯕꯗꯣ ꯉꯁꯤ ꯑꯁꯤꯅ ꯑꯣꯏꯔꯦ꯫ ꯑꯗꯨꯅ ꯑꯩꯍꯥꯛꯀꯤ ꯐꯪꯐꯝ ꯊꯣꯛꯄ ꯆꯩꯔꯥꯛ ꯑꯗꯨ ꯐꯪꯍꯟꯕꯤꯔꯣ꯫ ꯑꯩꯍꯥꯛꯀꯤ ꯊꯋꯥꯏꯁꯤ ꯂꯧꯕꯤꯔꯣ꯫" ꯃꯇꯝ ꯑꯁꯤꯗꯗꯤ ꯅꯤꯡꯊꯧ ꯑꯗꯨ ꯌꯥꯝꯅ ꯅꯤꯡꯉꯝꯂꯛꯇ꯭ꯔꯦ꯫ ꯃꯃꯥꯡꯉꯩ ꯃꯨꯅꯤ ꯑꯁꯤꯒꯤ ꯌꯥꯏꯐ ꯊꯧꯖꯥꯜ ꯀꯌꯥꯇꯅ ꯂꯩꯕꯥꯛ ꯑꯁꯤꯗ ꯀꯌꯥꯒꯤ ꯃꯇꯤꯛ ꯆꯥꯎꯅ ꯃꯇꯦꯡ ꯄꯥꯡꯈꯤꯗꯨꯅ ꯂꯥꯛꯈꯤꯕꯅꯣ꯫ ꯑꯗꯨꯕꯨ ꯂꯥꯟꯅ ꯊꯥꯖꯔꯨꯕ ꯋꯥꯈꯜ ꯑꯃꯅ ꯃꯨꯅꯤ ꯑꯁꯤꯒꯤ ꯊꯋꯥꯏ ꯑꯁꯤ ꯂꯧꯔꯒꯗ꯭ꯔꯥ ꯈꯜꯂꯨꯕꯗ ꯅꯤꯡꯊꯧ ꯑꯗꯨ ꯌꯥꯝꯅ ꯄꯦꯜꯂꯛꯇ꯭ꯔꯦ꯫ ꯃꯍꯥꯛꯅ ꯃꯨꯅꯤ ꯑꯗꯨꯗ ꯆꯪꯁꯤꯜꯂꯛꯇꯨꯅ ꯃꯍꯥꯛ ꯂꯥꯟꯖꯈ꯭ꯔꯦ, ꯃꯍꯥꯛꯄꯨ ꯉꯥꯛꯄꯤꯌꯨ ꯍꯥꯏꯅ ꯍꯥꯏꯖꯔꯝꯃꯤ꯫ ꯃꯇꯝ ꯑꯗꯨꯗ ꯃꯨꯅꯤ ꯑꯗꯨꯅꯁꯨ ꯄꯦꯜꯂꯗꯨꯅ ꯅꯤꯡꯊꯧ ꯑꯗꯨꯕꯨ ꯉꯥꯛꯄꯤꯔꯝꯃꯤ꯫ ꯃꯍꯥꯛꯀꯤ ꯑꯁꯣꯏꯕ ꯑꯟꯙꯕꯤꯁ꯭ꯋꯥꯁ ꯑꯗꯨꯕꯨ ꯃꯌꯦꯛ ꯁꯦꯡꯅ ꯃꯨꯅꯤ ꯑꯗꯨꯅ ꯇꯥꯛꯄꯤꯔꯝꯃꯤ, ꯑꯃꯗꯤ ꯃꯍꯥꯛꯀꯤ ꯃꯃꯥꯛ ꯅꯨꯄꯥ ꯑꯗꯨꯅꯁꯨ ꯁꯤꯜꯂꯤꯕ ꯊꯧꯔꯥꯡ ꯑꯗꯨꯕꯨꯁꯨ ꯃꯨꯅꯤ ꯑꯗꯨꯒꯤ ꯊꯋꯥꯏ ꯀꯟꯕꯤꯅꯕ ꯍꯥꯏꯔꯕꯗ, ꯅꯤꯡꯊꯧ ꯑꯗꯨꯅ ꯃꯨꯅꯤꯒꯤ ꯃꯃꯥꯛ ꯅꯨꯄꯥ ꯑꯗꯨꯕꯨꯁꯨ ꯃꯍꯥꯛꯄꯨ ꯒ꯭ꯌꯥꯟ ꯂꯧꯁꯤꯡ ꯂꯥꯛꯍꯟꯕꯤꯕꯒꯤꯗꯃꯛ ꯊꯥꯒꯠꯂꯝꯃꯤ꯫ ꯑꯁꯨꯝꯅ ꯃꯇꯝ ꯈꯔ ꯍꯧꯈ꯭ꯔꯦ꯫ ꯅꯤꯡꯊꯧ ꯑꯁꯤ ꯋꯥꯈꯜ ꯈꯔ ꯈꯔ ꯂꯥꯛꯂꯝꯃꯤ꯫ ꯃꯨꯅꯤ ꯑꯁꯤꯒꯤ ꯃꯇꯦꯡꯗꯒꯤ ꯍꯥꯟꯅ ꯈꯪꯂꯝ ꯍꯩꯔꯝꯗꯕ, ꯎꯔꯝꯗꯕ ꯀꯌꯥ ꯑꯃꯁꯨ ꯈꯪꯖꯔꯝꯃꯤ꯫ ꯃꯨꯅꯤ ꯑꯗꯨꯅ ꯁꯤꯜꯂꯛꯄ ꯊꯧꯔꯥꯡ ꯊꯧꯁꯤꯜꯒꯤ ꯃꯇꯨꯡ ꯏꯟꯅ ꯃꯔꯛ ꯃꯔꯛꯇ ꯂꯩꯕꯥꯛ ꯑꯁꯤꯒꯤ ꯋꯥꯡꯃ ꯂꯥꯟꯅ ꯀꯣꯏꯗꯨꯅ ꯑꯈꯪ ꯑꯍꯩ ꯇꯥꯟꯅꯒꯗꯕꯅꯤ ꯍꯥꯏꯔꯕꯗ, ꯅꯤꯡꯊꯧ ꯑꯗꯨ ꯈꯣꯡꯃꯤ ꯂꯥꯟꯃꯤ ꯈꯔꯒ ꯂꯣꯏꯅꯅ ꯕ꯭ꯔꯍ꯭ꯃꯄꯨꯔ ꯂꯩꯕꯥꯛ ꯑꯗꯨꯗ ꯂꯥꯛꯂꯝꯃꯤ꯫ ꯑꯁꯨꯝ ꯂꯥꯛꯄꯗ ꯎꯃꯪ ꯑꯃꯗ ꯈꯣꯟꯖꯦꯜ ꯅꯨꯡꯁꯤꯅ ꯈꯣꯡꯂꯤꯕ ꯀꯣꯀꯤꯜ ꯑꯗꯨ ꯊꯦꯡꯅꯔꯨꯔꯦ꯫ ꯃꯇꯝ ꯑꯗꯨꯗ ꯀꯣꯀꯤꯜ ꯑꯗꯨꯒꯤ ꯈꯣꯟꯖꯦꯜ ꯑꯗꯨꯅ ꯁꯨꯝꯍꯠꯈꯤꯗꯨꯅ ꯀꯣꯀꯤꯜ ꯑꯗꯨꯕꯨ ꯃꯈꯣꯏꯒꯤ ꯂꯩꯕꯥꯛꯇ ꯄꯨꯗꯨꯅ ꯊꯝꯂꯕꯗꯤ ꯃꯍꯥꯛꯀꯤ ꯐꯖꯔꯕ ꯑꯃꯗꯤ ꯅꯨꯡꯁꯤꯔꯕ ꯏꯁꯩ ꯑꯗꯨꯅ ꯃꯍꯥꯛꯀꯤ ꯄ꯭ꯔꯖꯥ ꯈꯨꯗꯤꯡꯃꯛꯇ ꯅꯨꯡꯉꯥꯏꯕ ꯄꯤꯕꯤꯒꯅꯤ ꯍꯥꯏꯗꯨꯅ ꯃꯍꯥꯛꯅ ꯈꯜꯂꯝꯃꯤ꯫ ꯃꯔꯝ ꯑꯁꯤꯅ ꯀꯣꯀꯤꯜ ꯑꯗꯨꯕꯨ ꯐꯥꯗꯨꯅ ꯁꯔꯪ ꯆꯜꯂꯕ ꯃꯇꯨꯡꯗ ꯙꯔꯝꯄꯨꯔ ꯂꯩꯕꯥꯛꯇ ꯄꯨꯈꯤꯔꯝꯃꯤ꯫ ꯃꯍꯥꯛꯀꯤ ꯂꯩꯕꯥꯛ ꯑꯗꯨ ꯌꯧꯔꯕꯗ ꯀꯣꯀꯤꯜ ꯑꯗꯨ ꯐꯖꯔꯕ ꯂꯩꯀꯣꯜ ꯑꯃꯗ ꯁꯔꯪ ꯆꯟꯗꯨꯅ ꯊꯝꯂꯕꯁꯨ ꯍꯥꯟꯅꯒꯨꯝꯅ ꯈꯣꯡꯂꯛꯈꯤꯗ꯭ꯔꯦ꯫ ꯃꯇꯝ ꯑꯗꯨꯗ ꯅꯤꯡꯊꯧ ꯑꯗꯨ ꯍꯦꯟꯅ ꯑꯋꯥꯕ ꯑꯣꯏꯔꯝꯃꯤ꯫ ꯃꯍꯥꯛꯅ ꯈꯜꯂꯨꯕ ꯄꯨꯝꯅꯃꯛ ꯇꯥꯏꯑꯣꯟꯅꯈ꯭ꯔꯦ꯫ ꯃꯍꯥꯛꯅ ꯈꯟꯖꯔꯤꯕ ꯋꯥꯈꯜ ꯑꯗꯨ ꯌꯥꯝꯅ ꯂꯥꯜꯂꯕ꯭ꯔꯥ ꯍꯥꯏꯗꯨꯅ ꯅꯤꯟꯗꯥ ꯇꯧꯖꯔꯝꯃꯤ꯫ ꯑꯃꯔꯣꯝꯗ ꯏꯈꯪ ꯈꯪꯍꯧꯗꯅ ꯕ꯭ꯔꯍ꯭ꯃꯄꯨꯔ ꯂꯩꯕꯥꯛ ꯑꯗꯨꯗꯗꯤ ꯎꯆꯦꯛ ꯑꯗꯨ ꯃꯥꯡꯈꯤꯕ ꯑꯗꯨꯗ ꯃꯌꯥꯝ ꯄꯨꯝꯅꯃꯛ ꯑꯗꯨ ꯑꯋꯥꯕ ꯑꯣꯏꯔꯝꯃꯤ꯫ ꯁꯥꯈ꯭ꯔꯕ ꯀꯥꯂꯦꯟꯒꯤ ꯅꯨꯡꯁꯥ ꯑꯗꯨꯗ ꯂꯧꯌꯥꯝ ꯁꯨꯔꯛꯄꯗ ꯎꯆꯦꯛ ꯑꯗꯨꯒꯤ ꯈꯣꯟꯖꯦꯜ ꯑꯗꯨꯅ ꯑꯋꯥ ꯄꯣꯊꯥ ꯑꯣꯏꯗꯨꯅ ꯀꯥꯂꯦꯟꯒꯤ ꯃꯩꯁꯥ ꯈꯥꯡꯅꯔꯝꯕ ꯑꯗꯨ ꯎꯆꯦꯛ ꯑꯗꯨꯒꯤ ꯈꯣꯟꯖꯦꯜ ꯇꯥꯈꯤꯗꯕ ꯑꯗꯨꯗ ꯑꯋꯥꯕ ꯑꯣꯏꯔꯦ꯫ ꯀꯅꯥꯁꯨ ꯃꯐꯝ ꯑꯗꯣꯝꯗ ꯁꯤꯡ ꯆꯟꯕ ꯆꯠꯅꯗ꯭ꯔꯦ꯫ ꯑꯁꯨꯝꯅ ꯄ꯭ꯔꯖꯥ ꯈꯨꯗꯤꯡꯃꯛ ꯑꯗꯨ ꯃꯥꯏꯊꯣꯡ ꯃꯀꯥ ꯂꯥꯝꯂꯛꯇꯕ ꯀꯨꯏꯔꯛꯄ ꯑꯁꯤꯗ ꯅꯤꯡꯊꯧ ꯑꯗꯨꯅ ꯆꯤꯡꯅꯔꯗꯨꯅ ꯍꯪꯅꯔꯨꯕ ꯃꯇꯝꯗꯗꯤ ꯍꯥꯏꯔꯤꯕ ꯀꯣꯀꯤꯜ ꯎꯆꯦꯛ ꯑꯗꯨ ꯃꯐꯝ ꯈꯪꯗꯅ ꯃꯥꯡꯈ꯭ꯔꯦ ꯍꯥꯏꯕ ꯈꯪꯂꯛꯈꯤ꯫ ꯄꯥꯎ ꯑꯁꯤ ꯇꯥꯕꯗ ꯅꯤꯡꯊꯧ ꯑꯁꯤꯁꯨ ꯌꯥꯝꯅ ꯅꯨꯡꯉꯥꯏꯇ꯭ꯔꯦ꯫ ꯑꯆꯧꯕ ꯃꯤꯐꯝ ꯑꯃ ꯄꯥꯡꯊꯣꯛꯇꯨꯅ ꯅꯤꯡꯊꯧ ꯑꯗꯨꯅ ꯑꯁꯨꯝꯅ ꯍꯥꯏꯔꯝꯃꯤ, "ꯕꯣꯔ ꯃꯟꯇ꯭ꯔꯤ, ꯍꯟꯗꯛ ꯌꯥꯝꯅ ꯊꯥꯖꯗꯅ ꯃꯥꯡꯈꯤꯕ ꯎꯆꯦꯛ ꯑꯁꯤ ꯃꯇꯧ ꯀꯔꯝꯅ ꯊꯤꯒꯅꯤ? ꯅꯠꯇ꯭ꯔꯒꯅ ꯀꯝꯗꯧꯅ ꯃꯍꯥꯛꯀꯤ ꯃꯍꯨꯠ ꯁꯤꯟꯕ ꯌꯥꯕ ꯑꯃ ꯑꯩꯈꯣꯏꯅ ꯁꯦꯝ ꯁꯥꯗꯨꯅ ꯍꯧꯖꯤꯛ ꯍꯧꯖꯤꯛ ꯑꯩꯒꯤ ꯃꯤꯌꯥꯝꯁꯤꯡ ꯑꯁꯤꯅ ꯑꯋꯥꯕ ꯐꯥꯎꯔꯤꯕ ꯑꯁꯤ ꯀꯣꯛꯍꯟꯒꯅꯤ?" ꯕꯣꯔ ꯃꯟꯇ꯭ꯔꯤꯅ ꯈꯨꯝꯂꯛꯂꯝꯃꯤ, "ꯏꯅꯤꯡꯊꯧ ꯏꯕꯨꯡꯉꯣ, ꯑꯩꯍꯥꯛꯅ ꯈꯟꯖꯕꯗ ꯎꯆꯦꯛ ꯑꯗꯨꯒꯤ ꯃꯍꯨꯠ ꯁꯤꯟꯕ ꯉꯝꯒꯗꯕ ꯀꯔꯤꯒꯨꯝꯕ ꯑꯃꯠꯇ ꯂꯩꯒꯅꯤ ꯊꯥꯖꯗꯦ꯫ ꯑꯗꯨꯅ ꯎꯆꯦꯛ ꯑꯗꯨꯒꯤ ꯂꯤꯈꯨꯟ ꯊꯤꯕꯅ ꯐꯒꯅꯤ꯫ ꯃꯗꯨ ꯈꯛꯇꯅ ꯊꯣꯛꯂꯤꯕ ꯑꯋꯥ ꯑꯅꯥ ꯑꯁꯤ ꯀꯣꯛꯍꯟꯕ ꯉꯝꯒꯅꯤ ꯍꯥꯏꯅ ꯊꯥꯖꯩꯗꯣ꯫" "ꯑꯗꯨꯗꯤ ꯃꯌꯥꯝ ꯄꯨꯝꯅꯃꯛꯅ ꯑꯃꯨꯛꯇ ꯈꯟꯅꯕꯤꯔꯣ, ꯑꯗꯨꯒ ꯀꯝꯗꯧꯅ ꯎꯆꯦꯛ ꯑꯁꯤꯒꯤ ꯂꯤꯈꯨꯟ ꯂꯤꯁꯤꯒꯦ ꯍꯥꯏꯕꯗꯣ ꯈꯟꯅꯔꯁꯤ꯫" ꯃꯇꯧ ꯑꯁꯨꯝꯅ ꯇꯤꯜꯂꯤꯕ ꯄꯨꯝꯅꯃꯛꯅ ꯀꯨꯞꯅ ꯈꯟꯅꯔꯕ ꯃꯇꯨꯡꯗ, ꯃꯈꯣꯏꯒ ꯊꯪꯅꯅ ꯂꯩꯔꯤꯕ ꯂꯩꯕꯥꯛ ꯙꯔꯝꯄꯨꯔ ꯍꯥꯏꯔꯤꯕ ꯑꯗꯨꯗ ꯑꯐꯥꯎꯕ ꯁꯛꯅꯥꯏꯔꯕ ꯃꯨꯅꯤ ꯑꯗꯨꯒꯤ ꯃꯅꯥꯛꯇ ꯆꯠꯇꯨꯅ ꯍꯪꯂꯨꯔꯁꯤ ꯍꯥꯏꯅ ꯈꯟꯅꯔꯦ꯫ ꯂꯣꯏꯅꯅ ꯅꯤꯡꯊꯧ ꯑꯗꯨꯒ ꯂꯣꯏꯅꯗꯨꯅ ꯂꯩꯕꯥꯛ ꯑꯗꯨꯒꯤꯗꯃꯛ ꯈꯣꯡꯁꯥꯟꯈ꯭ꯔꯦ꯫ ꯂꯩꯍꯧꯔꯤꯕ ꯄ꯭ꯔꯖꯥ ꯈꯨꯗꯤꯡꯃꯛꯁꯨ ꯅꯤꯡꯊꯧ ꯑꯗꯨꯅ ꯑꯐꯕ ꯄꯥꯎꯖꯦꯜ ꯇꯥꯍꯟꯕꯤꯔꯛꯀꯅꯤ ꯈꯟꯗꯨꯅ ꯅꯨꯡꯉꯥꯏꯅ ꯂꯩꯍꯧꯔꯝꯃꯤ꯫ ꯙꯔꯝꯄꯨꯔ ꯂꯩꯕꯥꯛ ꯌꯧꯔꯕꯗ ꯅꯤꯡꯊꯧ ꯕ꯭ꯔꯍ꯭ꯃꯚꯠꯅ ꯃꯨꯅꯤ ꯑꯗꯨꯒꯤ ꯃꯅꯥꯛꯇ ꯆꯪꯁꯤꯟꯗꯨꯅ ꯈꯨꯔꯨꯝꯂꯝꯃꯤ꯫ ꯌꯥꯝꯅ ꯊꯥꯖꯗꯕ ꯃꯑꯣꯡꯗ ꯙꯔꯝꯄꯨꯔ ꯂꯩꯕꯥꯛꯀꯤ ꯅꯤꯡꯊꯧ ꯑꯗꯨꯁꯨ ꯃꯨꯅꯤ ꯑꯗꯨꯒꯤ ꯃꯅꯥꯛꯇ ꯑꯉꯝ ꯑꯊꯧ ꯀꯌꯥꯒ ꯂꯩꯃꯤꯟꯅꯔꯝꯕ ꯑꯗꯨ ꯎꯕ ꯃꯇꯝꯗ ꯏꯉꯛ ꯉꯛꯂꯝꯃꯤ꯫ ꯃꯗꯨꯗ ꯃꯨꯅꯤ ꯑꯗꯨꯅ ꯑꯁꯨꯝꯅ ꯍꯪꯂꯛꯈꯤ, "ꯅꯤꯡꯊꯧ ꯕ꯭ꯔꯍ꯭ꯃꯚꯠ, ꯀꯔꯤ ꯍꯥꯏꯅꯤꯡꯕ ꯂꯩꯕꯒꯦ? ꯅꯍꯥꯛꯅ ꯅꯔꯩꯕꯥꯛꯇꯒꯤ ꯂꯩꯕꯥꯛ ꯑꯁꯤ ꯇꯝꯅ ꯑꯩꯒꯤ ꯏꯅꯥꯛꯇ ꯈꯪꯍꯧꯗꯅ ꯂꯥꯛꯄꯗꯤ?" ꯅꯤꯡꯊꯧ ꯕ꯭ꯔꯍ꯭ꯃꯚꯠꯅ ꯈꯨꯝꯃꯤ, "ꯍꯦ ꯑꯊꯣꯏꯕ ꯒꯨꯔꯨ, ꯑꯩꯍꯥꯛꯀꯤ ꯂꯩꯕꯥꯛ ꯑꯗꯨ ꯍꯧꯖꯤꯛ ꯑꯋꯥꯐꯝꯗ ꯇꯥꯔꯦ꯫ ꯃꯇꯝ ꯈꯔꯒꯤ ꯃꯃꯥꯡꯗ ꯌꯥꯝꯅ ꯅꯨꯡꯉꯥꯏꯅ ꯍꯔꯥꯎ ꯇꯌꯥꯝꯅ ꯂꯩꯖꯔꯝꯕ ꯑꯩꯍꯥꯛꯀꯤ ꯄ꯭ꯔꯖꯥ ꯄꯨꯝꯅꯃꯛ ꯍꯧꯖꯤꯛꯇꯤ ꯑꯃꯛꯄ ꯃꯥꯏꯊꯣꯡ ꯑꯃꯒ ꯂꯣꯏꯅꯅ ꯁꯨꯕ ꯅꯣꯝꯕ ꯑꯃꯠꯇ ꯃꯄꯨꯡ ꯐꯥꯅꯈꯤꯗꯕꯅ ꯆꯥꯛꯇꯥꯡꯕ ꯍꯥꯏꯕꯗꯣ ꯊꯣꯛꯀꯗꯧꯔꯦ꯫ ꯃꯁꯤꯗꯒꯤ ꯑꯃꯨꯛꯇꯗꯤ ꯀꯟꯕꯤꯌꯨꯗꯣ꯫" ꯃꯨꯅꯤꯅ ꯈꯨꯝꯃꯤ, "ꯃꯗꯨꯒꯤ ꯃꯔꯝꯗꯤ ꯅꯍꯥꯛ ꯀꯔꯤꯅꯅꯣ ꯍꯥꯏꯕꯗꯤ ꯈꯪꯕ꯭ꯔꯥ?" ꯕ꯭ꯔꯍ꯭ꯃꯚꯠꯅ ꯈꯨꯝꯃꯤ, "ꯈꯪꯖꯩ ꯒꯨꯔꯨ, ꯃꯇꯝ ꯈꯔꯒꯤ ꯃꯃꯥꯡꯗꯒꯤ ꯑꯩꯍꯥꯛꯀꯤ ꯂꯩꯕꯥꯛ ꯑꯁꯤꯒꯤ ꯆꯤꯗꯥꯏꯗ ꯂꯩꯕ ꯎꯃꯪ ꯑꯃꯗ ꯀꯣꯀꯤꯜ ꯀꯧꯕ ꯎꯆꯦꯛ ꯑꯃꯈꯛꯅ ꯅꯨꯡꯁꯤꯕ ꯈꯣꯟꯖꯦꯜꯅ ꯈꯣꯡꯗꯨꯅ ꯑꯩꯍꯥꯛꯀꯤ ꯄ꯭ꯔꯖꯥ ꯄꯨꯝꯅꯃꯛ ꯑꯁꯤꯕꯨ ꯍꯔꯥꯎ ꯇꯌꯥꯝꯍꯟꯗꯨꯅ ꯁꯨꯕ ꯅꯣꯝꯕꯗ ꯑꯗꯨꯛꯀꯤ ꯃꯇꯤꯛ ꯊꯧꯅꯥ ꯍꯥꯞꯄꯤꯔꯝꯃꯤ꯫ ꯑꯗꯨꯕꯨ ꯏꯈꯪ ꯈꯪꯍꯧꯗꯅ ꯍꯥꯏꯔꯤꯕ ꯎꯆꯦꯛ ꯑꯗꯣ ꯃꯐꯝ ꯈꯪꯗꯅ ꯃꯥꯡꯈ꯭ꯔꯦ꯫ ꯊꯥꯡꯒꯩꯁꯤꯡꯅ ꯎꯆꯦꯛ ꯑꯗꯨꯒꯤ ꯄꯨꯟꯁꯤ ꯂꯣꯏꯈꯤꯕꯅ ꯑꯣꯏꯒꯗꯧꯔꯤꯕ꯭ꯔꯥ, ꯅꯠꯇ꯭ꯔꯒꯅ ꯀꯔꯤ ꯑꯣꯏꯔꯕꯅꯣ ꯍꯥꯏꯕꯗꯣ ꯈꯪꯖꯅꯤꯡꯏ꯫" ꯀꯣꯀꯤꯜ ꯄꯜꯂꯛꯄ ꯑꯗꯨꯗ ꯃꯨꯅꯤ ꯑꯗꯨꯅ ꯙꯔꯝꯄꯨꯔ ꯂꯩꯕꯥꯛꯀꯤ ꯅꯤꯡꯊꯧ ꯑꯗꯨꯗ ꯌꯦꯡꯂꯒ ꯍꯥꯏꯔꯝꯃꯤ꯫ ꯅꯤꯡꯊꯧ ꯑꯗꯨ ꯑꯉꯛꯄ ꯃꯤꯠꯌꯦꯡ ꯑꯃꯒ ꯂꯣꯏꯅꯅ ꯌꯦꯡꯊꯣꯔꯛꯂꯝꯃꯤ꯫ ꯃꯇꯝ ꯑꯗꯨꯗ ꯃꯨꯅꯤ ꯑꯗꯨꯅ ꯑꯁꯨꯝꯅ ꯑꯃꯨꯛ ꯙꯔꯝꯄꯨꯔ ꯂꯩꯕꯥꯛꯀꯤ ꯅꯤꯡꯊꯧ ꯑꯗꯨꯗ ꯍꯪꯂꯝꯃꯤ, "ꯏꯅꯤꯡꯊꯧ, ꯏꯅꯤꯡꯊꯧꯒꯤ ꯑꯋꯥꯕ ꯑꯗꯨ ꯀꯣꯀꯤꯜ ꯑꯃꯒꯤꯅꯤ ꯍꯥꯏꯕꯤꯈꯤꯕ ꯅꯠꯇ꯭ꯔꯥ?" ꯅꯤꯡꯊꯧꯅ ꯍꯥꯏꯔꯝꯃꯤ, "ꯃꯥꯅꯤ ꯒꯨꯔꯨ, ꯎꯆꯦꯛ ꯑꯗꯨ ꯑꯩꯍꯥꯛꯀꯤ ꯂꯩꯀꯣꯜꯗ ꯊꯝꯂꯕꯁꯨ ꯅꯣꯡꯃꯇ ꯈꯣꯡꯕ ꯎꯗꯦ꯫" ꯋꯥꯐꯝꯁꯤ ꯇꯥꯔꯨꯕꯗ ꯕ꯭ꯔꯍ꯭ꯃꯚꯠꯁꯨ ꯋꯥꯈꯜ ꯇꯥꯔꯦ, ꯃꯗꯨꯗꯤ ꯃꯍꯥꯛꯀꯤ ꯃꯥꯡꯈꯤꯕ ꯎꯆꯦꯛ ꯑꯁꯤ ꯊꯪꯅꯕ ꯂꯩꯕꯥꯛ ꯑꯁꯤꯒꯤ ꯅꯤꯡꯊꯧ ꯑꯁꯤꯅ ꯂꯣꯟꯅ ꯄꯨꯈꯤꯕꯅꯤ ꯍꯥꯏꯕꯁꯤ꯫ ꯑꯗꯨꯅ ꯑꯃꯅ ꯑꯃꯅꯁꯨ ꯋꯥꯈꯜ ꯇꯥꯃꯤꯟꯅꯔꯕ ꯃꯇꯨꯡꯗ ꯃꯨꯅꯤꯅ ꯑꯃꯨꯛ ꯍꯥꯏꯔꯛꯈꯤ, "ꯇꯥꯎ, ꯏꯅꯤꯡꯊꯧ ꯑꯅꯤꯃꯛ, ꯂꯩꯕꯥꯛ ꯑꯃꯒꯤ ꯄ꯭ꯔꯖꯥꯁꯤꯡ ꯅꯨꯡꯉꯥꯏ ꯌꯥꯏꯐꯕ ꯍꯥꯏꯕꯁꯤ ꯂꯩꯕꯥꯛ ꯑꯗꯨꯒꯤ ꯅꯤꯡꯊꯧ ꯑꯗꯨꯒꯤ ꯃꯈꯥ ꯌꯥꯝꯅ ꯄꯣꯜꯂꯤ꯫ ꯅꯨꯡꯁꯤꯅ ꯂꯣꯏꯅꯔꯕꯗꯤ ꯑꯗꯨꯃꯛ ꯅꯨꯡꯁꯤꯅꯅ ꯂꯩꯒꯅꯤ꯫ ꯇꯥꯊꯤ ꯇꯥꯑꯣꯏꯅ ꯇꯧꯔꯕꯁꯨ ꯃꯁꯤꯒ ꯆꯞ ꯃꯥꯟꯅꯒꯗꯧꯔꯤꯕꯅꯤ꯫ ꯑꯗꯨꯅ ꯎꯆꯦꯛ ꯑꯁꯤ ꯃꯁꯥꯒꯤ ꯍꯧꯔꯛꯐꯝ ꯎꯃꯪ ꯑꯗꯨꯗ ꯂꯩꯔꯕꯗꯤ ꯃꯁꯥꯅ ꯅꯨꯡꯉꯥꯏꯅ ꯃꯅꯤꯡ ꯇꯝꯅ ꯄꯥꯏꯗꯨꯅ ꯅꯨꯡꯁꯤ ꯅꯨꯡꯁꯤꯔꯕ ꯈꯣꯟꯖꯦꯜꯗ ꯏꯁꯩ ꯀꯌꯥ ꯁꯛꯂꯛꯀꯗꯧꯔꯤꯕꯅꯤ꯫ ꯃꯔꯝ ꯑꯗꯨꯅ ꯏꯅꯤꯡꯊꯧ ꯏꯕꯨꯡꯉꯣ, ꯐꯥꯖꯤꯟꯗꯨꯅ ꯊꯝꯂꯤꯕ ꯎꯆꯦꯛ ꯑꯗꯨ ꯎꯆꯦꯛ ꯑꯁꯤꯕꯨ ꯊꯤꯕ ꯂꯥꯛꯂꯤꯕ ꯅꯤꯡꯊꯧ ꯑꯁꯤꯗ ꯀꯠꯊꯣꯛꯄꯤꯈ꯭ꯔꯣ꯫ ꯃꯇꯝ ꯑꯗꯨꯗ ꯑꯃꯒꯤꯁꯨ ꯑꯃꯒꯤꯁꯨ ꯅꯨꯡꯉꯥꯏ ꯌꯥꯏꯐꯕ ꯁꯣꯏꯗꯅ ꯑꯣꯏꯔꯒꯅꯤ꯫" ꯑꯁꯨꯝꯅ ꯃꯨꯅꯤ ꯑꯁꯤꯅ ꯋꯥꯈꯜ ꯇꯥꯍꯜꯂꯕꯗ ꯎꯆꯦꯛ ꯑꯗꯨ ꯕ꯭ꯔꯍ꯭ꯃꯚꯠꯇ ꯄꯤꯈꯤꯔꯝꯃꯤ꯫ ꯕ꯭ꯔꯍ꯭ꯃꯚꯠꯁꯨ ꯍꯔꯥꯎ ꯍꯔꯥꯎ ꯋꯥꯈꯜ ꯅꯨꯡꯉꯥꯏꯅ ꯎꯆꯦꯛ ꯑꯗꯨ ꯄꯨꯔꯗꯨꯅ ꯃꯍꯥꯛꯀꯤ ꯂꯩꯕꯥꯛꯇ ꯍꯜꯂꯛꯂꯦ꯫ ꯍꯥꯟꯅꯒꯨꯝꯅ ꯎꯆꯦꯛ ꯑꯗꯨ ꯅꯨꯡꯁꯤꯔꯕ ꯈꯣꯟꯖꯦꯜꯗ ꯈꯣꯡꯂꯛꯄ ꯃꯇꯝꯗ ꯍꯥꯟꯅꯒꯨꯝꯅ ꯃꯤꯌꯥꯝ ꯄꯨꯝꯅꯃꯛ ꯍꯔꯥꯎꯅꯔꯝꯃꯤ꯫ ꯑꯗꯨꯒ ꯑꯃꯔꯣꯝꯗꯁꯨ ꯙꯔꯝꯄꯨꯔ ꯂꯩꯕꯥꯛ ꯑꯗꯨꯁꯨ ꯍꯥꯟꯅ ꯋꯥꯈꯜ ꯑꯄꯤꯛꯄ ꯈꯜꯂꯝꯕ ꯃꯍꯥꯛꯅ ꯉꯝꯃꯤ ꯃꯇꯥꯒꯨꯝ ꯑꯅꯤꯡ ꯑꯅꯤꯡꯕ ꯇꯧꯔꯝꯕ ꯅꯤꯡꯊꯧ ꯑꯗꯨ ꯃꯨꯅꯤ ꯑꯗꯨꯒꯤ ꯄꯥꯎꯇꯥꯛꯇꯒꯤ ꯂꯩꯕꯥꯛ ꯑꯗꯨꯗ ꯂꯩꯔꯤꯕ ꯄ꯭ꯔꯖꯥꯁꯤꯡꯕꯨ ꯅꯨꯡꯁꯤꯅ ꯂꯣꯏꯅꯕꯤꯗꯨꯅ ꯍꯥꯟꯅꯗꯒꯤ ꯑꯃꯨꯛꯀ ꯍꯦꯟꯅ ꯎꯈꯤꯗ꯭ꯔꯤꯕ ꯃꯑꯣꯡꯗ ꯅꯨꯡꯉꯥꯏꯅ ꯄꯥꯟꯈꯤꯔꯝꯃꯤ꯫ ꯃꯁꯤꯃꯛꯅꯤ ꯉꯁꯤ ꯉꯁꯤꯃꯛ ꯑꯩꯈꯣꯏꯒꯤ ꯃꯔꯛꯇ ꯊꯣꯛꯂꯤꯕ ꯑꯁꯤꯁꯨ꯫ ꯅꯨꯡꯉꯥꯏꯕ ꯍꯥꯏꯕ ꯑꯁꯤ ꯀꯔꯤꯒꯨꯝꯕ ꯄꯣꯠꯁꯛ ꯑꯃꯠꯇꯅ ꯃꯍꯨꯠ ꯁꯤꯟꯕ ꯌꯥꯗꯦ꯫ ꯃꯁꯤꯗꯤ ꯑꯩ ꯑꯩ ꯍꯥꯏꯕ ꯏꯁꯥꯗꯒꯤ ꯂꯣꯏꯅꯃꯛ ꯊꯣꯛꯈꯤꯕ ꯑꯃꯗꯤ ꯑꯩꯍꯥꯛꯅ ꯅꯨꯡꯁꯤꯅꯕꯨ ꯂꯣꯏꯅꯔꯕꯗꯤ ꯃꯈꯣꯏꯁꯤꯡ ꯑꯗꯨꯕꯨꯁꯨ ꯅꯨꯡꯉꯥꯏꯅ ꯂꯩꯒꯗꯧꯔꯤꯕꯅꯤ꯫ ꯄꯤꯊꯣꯛꯄꯗ ꯂꯦꯝꯅ ꯃꯥꯡꯗꯕ ꯂꯟ ꯍꯥꯏꯔꯒꯗꯤ ꯃꯤꯅꯨꯡꯁꯤ ꯍꯥꯏꯕ ꯑꯁꯤꯅꯤ꯫ ꯌꯥꯝꯅ ꯂꯤꯔꯕ ꯃꯇꯝ ꯑꯃꯒꯤ ꯋꯥꯔꯤꯅꯤ꯫ ꯑꯔꯥꯞꯄ ꯅꯤꯡꯊꯧ ꯄꯥꯟꯕ ꯂꯩꯕꯥꯛ ꯑꯃꯈꯛ ꯂꯩꯔꯝꯃꯤ꯫ ꯂꯩꯕꯥꯛ ꯑꯗꯨꯒꯤ ꯅꯤꯡꯊꯧ ꯑꯗꯨ ꯑꯗꯨꯛꯀꯤ ꯃꯇꯤꯛ ꯃꯤꯠꯁꯤꯡ ꯅꯥꯁꯤꯡꯕ ꯑꯃꯗꯤ ꯂꯩꯕꯥꯛ ꯃꯤꯌꯥꯝꯒꯤ ꯑꯁꯣꯏ ꯑꯔꯥꯟꯕ ꯆꯨꯝꯊꯣꯛꯅꯕ ꯌꯥꯝꯅ ꯀꯨꯞꯅ ꯁꯦꯟꯅꯖꯕ ꯅꯤꯡꯊꯧ ꯑꯣꯏꯔꯝꯃꯤ꯫ ꯃꯍꯥꯛꯀꯤ ꯃꯃꯤꯡ ꯁꯍꯥ ꯑꯕꯥꯁ ꯀꯧꯔꯝꯃꯤ꯫ ꯃꯇꯝ ꯈꯨꯗꯤꯡꯃꯛ ꯃꯍꯥꯛ ꯃꯊꯟꯇ ꯑꯔꯣꯟꯕ ꯐꯤꯖꯣꯜ ꯁꯦꯠ ꯆꯥꯗꯨꯅ, ꯃꯁꯛ ꯂꯣꯠꯇꯨꯅ, ꯂꯩꯕꯥꯛ ꯁꯤꯟꯕ ꯊꯨꯡꯅ ꯀꯣꯏꯆꯠ ꯆꯠꯇꯨꯅ, ꯃꯐꯝ ꯃꯐꯝ ꯈꯨꯗꯤꯡ ꯀꯝꯗꯧꯅ ꯂꯩꯔꯤ ꯍꯥꯏꯗꯨꯅ ꯌꯦꯡꯊꯣꯛꯂꯝꯃꯤ꯫ ꯂꯥꯏꯕꯛ ꯐꯕꯗꯤ ꯃꯍꯥꯛꯀꯤ ꯂꯩꯕꯥꯛ ꯑꯁꯤꯒꯤ ꯄ꯭ꯔꯖꯥ ꯈꯨꯗꯤꯡꯃꯛ ꯍꯔꯥꯎ ꯇꯌꯥꯝꯅ, ꯑꯋꯥꯕ ꯃꯆꯦꯠ ꯑꯃꯠꯇ ꯂꯩꯇꯅ, ꯐꯠꯇꯕ ꯋꯥꯈꯜ ꯑꯃꯠꯇ ꯈꯟꯗꯅ ꯍꯤꯡꯅꯔꯝꯕ ꯑꯗꯨ ꯎꯕꯗ ꯄꯦꯟꯖꯔꯝꯃꯤ꯫ ꯑꯗꯨꯕꯨ ꯅꯣꯡꯃꯗꯤ ꯃꯍꯥꯛꯅ ꯏꯀꯣꯏ ꯀꯣꯏꯅ ꯁꯒꯣꯜ ꯇꯣꯡꯗꯨꯅ ꯑꯁꯨꯝ ꯆꯠꯂꯨꯔꯕ ꯃꯇꯨꯡꯗ ꯀꯣꯅꯨꯡꯗ ꯍꯜꯂꯛꯄꯗ ꯊꯦꯡꯗꯣꯛꯈꯤꯔꯝꯃꯤ꯫ ꯍꯜꯂꯛꯄꯒꯤ ꯂꯝꯕꯤ ꯑꯃꯗ ꯃꯁꯝ ꯃꯀꯣꯏ ꯁꯣꯡꯖꯤꯜꯂꯕ ꯅꯨꯄꯥ ꯑꯃꯈꯛ ꯑꯃꯝꯕ ꯃꯔꯛ ꯑꯗꯨꯗ ꯏꯁꯩ ꯉꯪꯂ ꯉꯪꯂꯗꯨꯅ ꯆꯠꯂꯝꯃꯤ꯫ ꯃꯍꯥꯛꯀꯤ ꯏꯁꯩ ꯑꯗꯨꯅ ꯆꯣꯛꯊꯔꯨꯔꯕ ꯑꯃꯗꯤ ꯋꯥꯕꯅ ꯈꯝ ꯊꯦꯡꯂꯨꯔꯕ ꯅꯤꯡꯊꯧ ꯑꯕꯥꯁ ꯃꯃꯤꯠ ꯃꯅꯥ ꯁꯤꯡꯂꯛꯂꯝꯃꯤ꯫ ꯈꯣꯟꯖꯦꯜ ꯑꯗꯨꯒꯤ ꯃꯥꯏꯀꯩ ꯊꯤꯔꯛꯂꯝꯃꯤ꯫ ꯈꯣꯟꯖꯦꯜ ꯑꯗꯨ ꯃꯍꯥꯛꯅ ꯂꯥꯛꯂꯤꯕ ꯂꯝꯕꯤ ꯑꯗꯨꯃꯛꯇꯗ ꯑꯣꯏꯔꯝꯕ ꯑꯁꯤꯗ ꯈꯣꯡꯂꯩ ꯊꯨꯅ ꯃꯍꯥꯛ ꯆꯪꯁꯤꯜꯂꯤ꯫ ꯅꯨꯄꯥ ꯑꯗꯨꯗ ꯋꯥꯍꯪ ꯍꯪꯂꯝꯃꯤ꯫ "ꯍꯩ, ꯇꯝꯕ ꯑꯣꯏꯕ ꯄꯥꯈꯪ, ꯅꯍꯥꯛꯇꯤ ꯀꯔꯤ ꯂꯩꯕꯥꯛꯇꯒꯤꯅꯣ? ꯅꯃꯤꯡꯅ ꯀꯔꯤ ꯀꯧꯏ?" ꯁꯒꯣꯜ ꯇꯣꯡꯗꯨꯅ ꯂꯥꯛꯂꯤꯕ ꯅꯤꯡꯊꯧ ꯑꯗꯨꯒꯤ ꯋꯥꯍꯪ ꯑꯗꯨꯗ ꯏꯁꯩ ꯁꯛꯂꯝꯕ ꯅꯨꯄꯥ ꯑꯗꯨ ꯏꯁꯩ ꯂꯦꯞꯇꯨꯅ ꯅꯣꯛꯃꯤ ꯅꯣꯛꯃꯤ ꯅꯤꯡꯊꯧꯅꯤ ꯈꯪꯗ꯭ꯔꯕ ꯁꯛꯐꯝ ꯑꯗꯨꯕꯨ ꯃꯨꯟꯅ ꯌꯦꯡꯗꯨꯅ ꯑꯁꯨꯝꯅ ꯈꯨꯝꯂꯛꯂꯝꯃꯤ, "ꯑꯩꯍꯥꯛꯇꯤ ꯃꯐꯝ ꯑꯁ꯭ꯋꯥꯏ ꯑꯅꯛꯄꯗꯒꯤꯅꯤ꯫ ꯑꯩꯍꯥꯛꯀꯤ ꯏꯃꯤꯡꯅ ꯆꯟꯗ꯭ꯔꯁꯦꯈꯔ ꯀꯧꯖꯩ꯫ ꯑꯗꯣꯝꯕꯨ ꯀꯅꯥ ꯑꯣꯏꯕꯤꯔꯕꯅꯣ?" ꯉꯥꯏꯍꯥꯛꯇꯪꯗꯤ ꯅꯤꯡꯊꯧ ꯑꯗꯨ ꯃꯍꯥꯛ ꯃꯤꯆꯝ ꯑꯃꯒꯨꯝꯅ ꯃꯁꯛ ꯂꯣꯠꯇꯨꯅ ꯂꯥꯛꯄꯅꯤ ꯍꯥꯏꯕꯁꯤ ꯀꯥꯎꯔꯨꯔꯦ꯫ ꯃꯍꯥꯛ ꯑꯃꯨꯛ ꯁꯦꯝ ꯁꯥꯗꯨꯅ ꯃꯈꯣꯜ ꯃꯋꯥ ꯁꯦꯝꯗꯣꯛꯇꯨꯅ ꯑꯁꯨꯝꯅ ꯈꯨꯝꯂꯛꯈꯤ, "ꯑꯩꯍꯥꯛꯇꯤ ꯃꯐꯝ ꯑꯁꯤꯗꯒꯤ ꯈꯔ ꯂꯥꯞꯅ ꯆꯠꯂꯒ ꯂꯩꯕ ꯖꯍꯤꯄꯨꯔ ꯀꯧꯕ ꯃꯐꯝꯗꯣ, ꯃꯗꯨꯗꯒꯤꯅꯤ꯫ ꯃꯔꯨꯞ, ꯅꯍꯥꯛꯀꯤ ꯏꯁꯩ ꯑꯁꯤꯗ ꯑꯩꯒꯤ ꯑꯋꯥꯕ ꯄꯨꯝꯅꯃꯛ ꯀꯣꯛꯈꯤꯗꯨꯅ ꯅꯍꯥꯛꯄꯨ ꯊꯤꯔꯛꯂꯤꯕꯅꯤ꯫ ꯌꯥꯔꯒꯗꯤ ꯑꯩꯍꯥꯛ ꯅꯍꯥꯛꯀꯤ ꯅꯌꯨꯝ ꯐꯥꯎꯕꯗꯪ ꯊꯤꯟꯖꯔꯝꯒꯦ꯫ ꯑꯩꯍꯥꯛꯀꯤ ꯁꯒꯣꯜ ꯑꯁꯤꯗ ꯀꯥꯈꯠꯄꯤꯔꯛꯂꯣ꯫" ꯆꯟꯗ꯭ꯔꯁꯦꯈꯔ ꯈꯟꯊꯔꯨꯕ ꯇꯧꯗꯅ ꯏꯆꯝ ꯆꯝꯖꯕ ꯄꯨꯛꯅꯤꯡ ꯑꯗꯨꯅ ꯂꯝꯖꯤꯡꯈꯤꯗꯨꯅ ꯆꯤꯡꯅꯕ ꯂꯩꯇꯅ ꯃꯁꯛ ꯈꯪꯗꯕ ꯃꯇꯥꯎ ꯑꯗꯨꯒꯤ ꯁꯒꯣꯜ ꯑꯗꯨꯗ ꯇꯣꯡꯈꯠꯈ꯭ꯔꯦ꯫ ꯅꯤꯡꯊꯧꯅ ꯍꯥꯏꯔꯛꯈꯤ, "ꯃꯔꯨꯞ, ꯅꯍꯥꯛꯇꯤ ꯏꯁꯩꯁꯨ ꯌꯥꯝꯅ ꯍꯩꯅ ꯎꯏ, ꯋꯥꯈꯜꯁꯨ ꯌꯥꯝꯅ ꯅꯨꯡꯉꯥꯏꯅ ꯂꯩꯔꯝꯒꯗꯕ ꯃꯥꯜꯂꯤ꯫ ꯃꯗꯨꯕꯨ ꯀꯝꯗꯧꯅꯅꯣ? ꯑꯩꯉꯣꯟꯗꯁꯨ ꯈꯔ ꯇꯥꯛꯄꯤꯌꯨꯅꯦ꯫" ꯆꯟꯗ꯭ꯔꯁꯦꯈꯔꯅ ꯈꯨꯝꯃꯤ, "ꯑꯩꯍꯥꯛꯇꯤ ꯃꯇꯝ ꯈꯨꯗꯤꯡ ꯏꯁꯩ ꯀꯌꯥ ꯁꯛ ꯁꯛꯇꯨꯅ ꯏꯁꯣꯔꯒꯤ ꯊꯧꯖꯥꯜꯇꯕꯨ ꯅꯤꯖꯗꯨꯅ ꯏꯁꯣꯔꯅ ꯄꯤꯔꯛꯄ ꯊꯧꯖꯥꯜ ꯑꯗꯨꯅ ꯅꯨꯡꯉꯥꯏꯅ ꯍꯤꯡꯖꯔꯤꯕꯅꯤ꯫ ꯃꯗꯨꯇꯅꯤ ꯑꯩꯍꯥꯛꯅ ꯀꯂꯛꯆꯕ꯫" ꯆꯟꯗ꯭ꯔꯁꯦꯈꯔꯒꯤ ꯋꯥꯐꯝ ꯑꯗꯨ ꯅꯤꯡꯊꯧ ꯑꯗꯨꯗꯤ ꯑꯉꯛꯄ ꯑꯃ ꯑꯣꯏꯔꯝꯃꯤ꯫ ꯃꯤꯑꯣꯏꯕ ꯈꯨꯗꯤꯡꯃꯛ ꯍꯤꯡꯅꯕꯒꯤꯗꯃꯛꯇ ꯁꯨ ꯅꯣꯝꯗꯨꯅ ꯁꯦꯜ ꯊꯨꯝ ꯇꯥꯜꯂꯒ ꯍꯤꯡꯅꯔꯤꯕ ꯉꯥꯛꯇꯅꯤ꯫ ꯑꯗꯨꯕꯨ ꯃꯍꯥꯛꯀꯤ ꯋꯥꯐꯝ ꯑꯁꯤꯗꯗꯤ ꯊꯣꯏꯅ ꯊꯕꯛ ꯏꯟꯈꯥꯡ ꯁꯨ ꯅꯣꯝꯗꯨꯅ ꯁꯦꯜ ꯊꯨꯝ ꯇꯥꯟꯗ꯭ꯔꯕꯁꯨ ꯏꯁꯣꯔꯗ ꯊꯧꯅꯤꯖꯔꯒ ꯏꯁꯣꯔꯒꯤ ꯊꯧꯖꯥꯜ ꯑꯃꯗꯤ ꯕꯣꯔꯅ ꯋꯥꯈꯜ ꯅꯨꯡꯉꯥꯏꯅ ꯍꯤꯡꯂꯤ ꯍꯥꯏꯕ ꯑꯁꯤꯗ ꯅꯤꯡꯊꯧ ꯑꯁꯤꯗꯤ ꯑꯉꯛꯄ ꯑꯃ ꯑꯣꯏꯈ꯭ꯔꯦ꯫ ꯑꯗꯨꯅ ꯑꯃꯨꯛ ꯍꯟꯅ ꯅꯤꯡꯊꯧꯅ ꯑꯃꯨꯛ ꯍꯪꯂꯛꯂꯝꯃꯤ, "ꯑꯁꯦꯡꯕꯒꯤꯔꯅꯦ ꯃꯔꯨꯞ? ꯏꯁꯣꯔꯒꯤ ꯊꯧꯖꯥꯜ ꯍꯥꯏꯕ? ꯑꯉꯛꯄꯅꯤ ꯅꯍꯥꯛꯀꯤ ꯒꯨꯟꯁꯦ꯫" ꯆꯟꯗ꯭ꯔꯁꯦꯈꯔꯅ ꯈꯨꯝꯃꯤ, "ꯍꯣꯏ, ꯃꯥꯅꯤ ꯃꯔꯨꯞ꯫ ꯏꯁꯣꯔꯒꯤ ꯊꯧꯖꯥꯜ ꯌꯥꯎꯗꯅꯗꯤ ꯑꯩꯍꯥꯛꯇ ꯅꯠꯇꯅ ꯑꯩꯈꯣꯏ ꯄꯨꯝꯅꯃꯛ ꯀꯩꯗꯧꯅꯨꯡꯗ ꯅꯨꯡꯉꯥꯏꯅ ꯍꯤꯡꯕ ꯄꯨꯟꯁꯤ ꯃꯍꯤꯡ ꯍꯥꯏꯕꯗꯣ ꯐꯪꯕ ꯉꯝꯂꯣꯏꯗꯣ꯫" ꯑꯁꯨꯝꯅ ꯋꯥꯔꯤ ꯁꯥꯅ ꯁꯥꯅ ꯆꯟꯗ꯭ꯔꯁꯦꯈꯔꯒꯤ ꯂꯩꯐꯝ ꯌꯧꯁꯤꯜꯂꯛꯂꯦ꯫ ꯁꯒꯣꯜꯗꯒꯤ ꯀꯨꯝꯗꯨꯅ ꯂꯩꯍꯧꯔꯦ꯫ ꯅꯤꯡꯊꯧ ꯑꯗꯨꯁꯨ ꯊꯨꯅ ꯌꯥꯡꯅ ꯆꯃꯝꯅꯔꯕ ꯋꯥꯈꯜ ꯑꯗꯨꯒ ꯂꯣꯏꯅꯅ ꯀꯣꯅꯨꯡꯗ ꯑꯃꯨꯛ ꯍꯜꯂꯛꯂꯝꯃꯤ꯫ ꯀꯣꯅꯨꯡ ꯍꯦꯛ ꯌꯧꯕꯒ ꯄꯟꯊꯕ ꯇꯧꯗꯅ ꯃꯍꯥꯛꯀꯤ ꯐꯝꯅꯥꯏꯕ ꯑꯃ ꯀꯧꯁꯤꯟꯗꯨꯅ ꯑꯁꯨꯝꯅ ꯍꯥꯏꯔꯝꯃꯤ, "ꯏꯄꯨ ꯕꯣꯔ ꯃꯟꯇ꯭ꯔꯤ ꯑꯉꯝꯕ, ꯃꯐꯝ ꯑꯁꯤꯗꯒꯤ ꯈꯔ ꯆꯠꯂꯒ ꯂꯩꯕ ꯈꯨꯡꯒꯪ ꯑꯃꯗ ꯆꯟꯗ꯭ꯔꯁꯦꯈꯔ ꯀꯧꯕ ꯃꯤꯑꯣꯏ ꯑꯃꯈꯛ ꯂꯩꯕꯅꯤ꯫ ꯃꯍꯥꯛ ꯑꯗꯣ ꯏꯁꯩ ꯌꯥꯝꯅ ꯁꯛꯄ ꯍꯩꯕꯅꯤ꯫ ꯑꯗꯨꯕꯨ ꯃꯍꯥꯛꯇꯤ ꯏꯁꯣꯔꯒꯤ ꯊꯧꯖꯥꯜꯇꯅ ꯍꯤꯡꯖꯕꯅꯤ, ꯊꯣꯏꯗꯣꯛꯄ ꯊꯕꯛ ꯏꯟꯈꯥꯡ ꯁꯨꯗꯦ ꯍꯥꯏꯗꯨꯅ ꯍꯥꯏꯕꯤꯔꯛꯏꯗꯣ꯫ ꯃꯗꯨ ꯅꯍꯥꯛꯅ ꯑꯊꯨꯕ ꯃꯇꯝꯗ ꯈꯪꯗꯣꯛꯄꯤꯔꯛꯅꯕ ꯍꯣꯠꯅꯕꯤꯌꯨ꯫" ꯋꯥꯐꯝꯁꯤꯡ ꯑꯁꯤ ꯑꯀꯟꯕ ꯌꯥꯊꯪ ꯑꯃ ꯑꯣꯏꯅ ꯂꯧꯗꯨꯅ ꯃꯟꯇ꯭ꯔꯤ ꯑꯗꯨ ꯃꯊꯪꯒꯤ ꯑꯌꯨꯛ ꯑꯉꯟꯕ ꯑꯗꯨꯗ ꯆꯟꯗ꯭ꯔꯁꯦꯈꯔꯒꯤ ꯈꯨꯡꯒꯪ ꯇꯝꯅ ꯈꯣꯡꯁꯥꯜꯂꯛꯂꯦ꯫ ꯅꯤꯡꯊꯧꯅ ꯍꯥꯏꯔꯛꯄꯗꯨꯃꯛ ꯆꯨꯝꯗꯨꯅ ꯂꯩꯔꯝꯂꯦ꯫ ꯈꯨꯡꯒꯪ ꯑꯗꯨ ꯌꯧꯁꯤꯜꯂꯛꯄ ꯃꯇꯝꯗ ꯅꯨꯡꯁꯤꯔꯕ ꯏꯁꯩꯒꯤ ꯁꯨꯔ ꯑꯃꯅ ꯃꯍꯥꯛꯄꯨꯁꯨ ꯆꯟꯗ꯭ꯔꯁꯦꯈꯔꯒꯤ ꯂꯩꯐꯝ ꯑꯗꯨ ꯏꯔꯥꯏ ꯂꯥꯏꯅ ꯈꯪꯍꯜꯂꯝꯃꯤ꯫ ꯂꯣꯏꯅꯅ ꯃꯐꯝ ꯑꯗꯨꯗ ꯆꯪꯁꯤꯟꯗꯨꯅ ꯌꯦꯡꯂꯨꯕꯗꯗꯤ ꯎꯖꯥꯎ ꯑꯃꯒꯤ ꯃꯈꯥꯗ ꯈꯨꯡꯒꯪ ꯑꯗꯨꯒꯤ ꯃꯤꯑꯣꯏ ꯈꯨꯗꯤꯡꯃꯛꯅ ꯏꯀꯣꯏ ꯀꯣꯏꯁꯤꯟꯗꯨꯅ ꯃꯌꯥꯏ ꯑꯗꯨꯗ ꯆꯟꯗ꯭ꯔꯁꯦꯈꯔꯅ ꯃꯈꯨꯠꯇ ꯁꯝꯆꯦꯠ ꯑꯃꯗꯤ ꯀꯥꯇꯤ ꯄꯥꯏꯗꯨꯅ ꯃꯐꯝ ꯑꯗꯨꯗ ꯇꯤꯜꯂꯤꯕ ꯃꯤꯑꯣꯏ ꯈꯨꯗꯤꯡꯃꯛ ꯑꯃꯃꯝꯇꯪ ꯑꯣꯏꯅ ꯏꯁꯩ ꯁꯛꯂ ꯁꯛꯂꯗꯨꯅ ꯃꯁꯝ ꯃꯀꯣꯏ ꯀꯛꯂꯝꯃꯤ꯫ ꯂꯣꯏꯔꯛꯄꯗ ꯃꯤꯑꯣꯏꯁꯤꯡ ꯑꯗꯨꯅ ꯃꯉꯣꯟꯗ ꯁꯦꯜꯌꯦꯛ ꯑꯃꯃꯝꯁꯨ ꯄꯤꯕꯤꯗꯨꯅ ꯍꯟꯅꯈꯤ꯫ ꯂꯣꯏꯁꯤꯜꯂꯛꯄ ꯃꯤꯀꯨꯞ ꯑꯗꯨꯗ ꯃꯟꯇ꯭ꯔꯤ ꯑꯗꯨꯅ ꯄꯔꯞ ꯄꯔꯞ ꯆꯪꯁꯤꯜꯂꯒ ꯍꯪꯉꯤ, "ꯅꯍꯥꯛꯂꯥ ꯈꯨꯡꯒꯪ ꯑꯁꯤꯒꯤ ꯏꯁꯩ ꯈ꯭ꯋꯥꯏꯗꯒꯤ ꯍꯩ ꯍꯥꯏꯔꯤꯕ ꯆꯟꯗ꯭ꯔꯁꯦꯈꯔ ꯍꯥꯏꯔꯤꯕ ꯃꯤꯁꯛ ꯑꯗꯣ?" ꯆꯟꯗ꯭ꯔꯁꯦꯈꯔꯅ ꯈꯨꯝꯃꯤ, "ꯑꯍꯣꯏ, ꯃꯥꯅꯦ ꯑꯉꯝꯕ꯫ ꯀꯔꯤ ꯊꯕꯛ ꯂꯩꯕꯤꯔꯕꯒꯦ ꯑꯩꯒꯤ ꯏꯅꯥꯛꯇ ꯂꯦꯡꯂꯛꯄꯗꯤ?" ꯃꯟꯇ꯭ꯔꯤꯅ ꯍꯥꯏꯔꯝꯃꯤ, "ꯅꯍꯥꯛꯀꯤ ꯁꯤꯟꯐꯝ ꯑꯁꯤ ꯁꯝ ꯀꯣꯏ ꯀꯛꯇꯨꯅ ꯁꯦꯜ ꯇꯥꯟꯗꯨꯅ ꯍꯤꯡꯕ ꯑꯁꯤ ꯈꯛꯇꯃꯛ ꯑꯣꯏꯒꯗꯧꯔꯤꯕ꯭ꯔꯥ?" ꯆꯟꯗ꯭ꯔꯁꯦꯈꯔꯅ ꯍꯥꯏꯔꯝꯃꯤ, "ꯃꯗꯨꯃꯛ ꯍꯥꯏꯕꯗꯤ ꯄꯥꯝꯖꯗꯦ꯫ ꯇꯁꯦꯡꯅ ꯑꯩꯍꯥꯛꯇꯤ ꯁꯦꯜ ꯇꯥꯟꯖꯕ ꯅꯠꯆꯗꯦ, ꯃꯤꯌꯥꯝꯒꯤ ꯁꯦꯕꯥ ꯇꯧꯖꯕꯅꯤ꯫ ꯃꯗꯨꯗ ꯃꯤꯌꯥꯝꯅ ꯅꯨꯡꯁꯤꯕꯤꯗꯨꯅ ꯑꯩꯉꯣꯟꯗ ꯁꯦꯜ ꯄꯤꯅꯕꯤꯕꯅꯤ꯫ ꯃꯤꯅꯨꯡꯁꯤ ꯍꯥꯏꯕꯁꯤ ꯏꯁꯣꯔꯒꯤ ꯊꯧꯖꯥꯜ ꯑꯗꯨꯕꯨꯅꯤ꯫ ꯑꯗꯨꯅ ꯑꯩꯍꯥꯛꯅ ꯅꯨꯡꯉꯥꯏꯅ ꯍꯤꯡꯖꯔꯤꯕ ꯑꯁꯤꯗꯤ ꯏꯁꯣꯔꯒꯤ ꯊꯧꯖꯥꯜ ꯑꯗꯨꯅꯅꯤ꯫" ꯋꯥꯐꯝꯁꯤꯡ ꯑꯗꯨ ꯇꯥꯔꯕ ꯃꯇꯨꯡꯗ ꯃꯟꯇ꯭ꯔꯤ ꯑꯁꯤꯅꯁꯨ ꯈꯪꯂꯦ ꯃꯗꯨꯗꯤ ꯃꯍꯥꯛꯀꯤ ꯅꯤꯡꯊꯧꯅ ꯍꯥꯏꯔꯛꯂꯤꯕ ꯋꯥꯐꯝ ꯑꯗꯨꯃꯛ ꯑꯆꯨꯝꯕꯅꯤ ꯑꯃꯗꯤ ꯃꯤꯑꯣꯏ ꯑꯁꯤ ꯃꯌꯥꯝꯒ ꯃꯥꯟꯅꯗꯕ ꯋꯥꯈꯜꯂꯣꯟ ꯑꯃ ꯆꯦꯜꯂꯤ, ꯃꯗꯨ ꯀꯗꯥꯏ ꯐꯥꯎꯕ ꯌꯧꯅ ꯑꯆꯨꯝꯕ ꯑꯣꯏꯒꯗꯧꯔꯤꯕꯅꯣ ꯍꯥꯏꯕꯒ ꯂꯣꯏꯅꯅ ꯅꯨꯄꯥ ꯑꯁꯤꯕꯨ ꯆꯥꯡꯌꯦꯡ ꯑꯃꯈꯛ ꯄꯥꯡꯊꯣꯛꯅꯤꯡꯂꯝꯃꯤ꯫ ꯃꯔꯝ ꯑꯗꯨꯅ ꯅꯤꯡꯊꯧꯒꯤ ꯃꯅꯥꯛ ꯇꯝꯅ ꯑꯃꯨꯛ ꯍꯜꯂꯛꯇꯨꯅ ꯋꯥꯐꯝ ꯄꯨꯝꯅꯃꯛ ꯑꯃꯠꯇ ꯆꯤꯠꯊꯗꯅ ꯅꯤꯡꯊꯧꯗ ꯇꯝꯂꯝꯃꯤ꯫ ꯅꯤꯡꯊꯧ ꯑꯗꯨꯅꯁꯨ ꯆꯥꯡꯌꯦꯡ ꯑꯗꯨ ꯍꯦꯟꯅ ꯄꯥꯝꯂꯗꯨꯅ ꯆꯥꯡꯌꯦꯡ ꯑꯗꯨ ꯄꯥꯡꯊꯣꯛꯅꯅꯕ ꯌꯥꯊꯪ ꯇꯧꯔꯝꯃꯤ꯫ ꯆꯥꯡꯌꯦꯡ ꯑꯗꯨꯗꯤ ꯃꯁꯤꯅꯤ: ꯆꯟꯗ꯭ꯔꯁꯦꯈꯔꯒꯤ ꯃꯐꯝꯗ ꯁꯝ ꯀꯣꯏ ꯀꯛꯄ ꯂꯥꯛꯂꯤꯕ ꯃꯤꯌꯥꯝ ꯈꯨꯗꯤꯡꯃꯛ ꯆꯟꯗ꯭ꯔꯁꯦꯈꯔꯗ ꯁꯦꯜ ꯑꯃꯠꯇ ꯄꯤꯗꯅꯕ ꯂꯣꯟꯅ ꯊꯧꯔꯥꯡ ꯁꯤꯜꯂꯝꯃꯤ꯫ ꯊꯧꯔꯥꯡ ꯑꯗꯨꯃꯛ ꯃꯟꯇ꯭ꯔꯤ ꯑꯗꯨꯅ ꯆꯠꯇꯨꯅ ꯆꯦꯛꯁꯤꯟꯅ ꯍꯣꯠꯅꯔꯝꯃꯤ ꯑꯃꯗꯤ ꯊꯧꯔꯥꯡ ꯑꯗꯨꯃꯛꯁꯨ ꯃꯥꯏ ꯄꯥꯛꯂꯝꯃꯤ꯫ ꯃꯇꯝ ꯑꯗꯨꯗ ꯆꯟꯗ꯭ꯔꯁꯦꯈꯔꯗꯤ ꯀꯔꯤꯁꯨ ꯅꯥꯆꯨꯡꯗꯅ ꯂꯩꯕ ꯃꯇꯧ ꯑꯗꯨꯗ ꯃꯟꯇ꯭ꯔꯤ ꯑꯗꯨ ꯑꯉꯛꯄꯒꯤ ꯃꯇꯧ ꯑꯃ ꯑꯣꯏꯈ꯭ꯔꯦ꯫ ꯆꯟꯗ꯭ꯔꯁꯦꯈꯔꯅ ꯂꯦꯝꯅ ꯃꯤꯌꯥꯝꯒꯤꯗꯃꯛ ꯁꯝ ꯀꯛꯄꯤꯕꯒ ꯄꯥꯡꯈꯛ ꯑꯣꯏꯈ꯭ꯔꯦ꯫ ꯑꯗꯨꯕꯨ ꯆꯟꯗ꯭ꯔꯁꯦꯈꯔ ꯁꯤꯟꯐꯝ ꯑꯗꯨ ꯃꯍꯥꯛꯀ ꯆꯥꯟꯅꯕ ꯋꯥꯠꯂꯕ ꯃꯥꯜꯂꯦ ꯈꯜꯂꯗꯨꯅ ꯑꯇꯣꯞꯄ ꯁꯤꯟꯐꯝ ꯑꯃꯃꯨꯛ ꯄꯥꯏꯅꯕ ꯍꯣꯠꯅꯔꯝꯃꯤ꯫ ꯍꯧꯖꯤꯛꯇꯤ ꯃꯍꯥꯛ ꯈꯣꯡꯎꯞ ꯐꯣꯠꯄ ꯃꯤꯑꯣꯏ ꯑꯃ ꯑꯣꯏꯔꯦ꯫ ꯃꯁꯤꯗꯁꯨ ꯃꯟꯇ꯭ꯔꯤ ꯑꯁꯤꯅ ꯀꯨꯞꯅ ꯁꯦꯟꯅꯗꯨꯅ ꯆꯟꯗ꯭ꯔꯁꯦꯈꯔꯒꯤ ꯃꯇꯨꯡ ꯏꯟꯅꯔꯝꯃꯤ꯫ ꯃꯁꯤꯗꯁꯨ ꯍꯥꯟꯅꯒꯨꯝꯅ ꯆꯞ ꯃꯥꯟꯅꯕ ꯃꯑꯣꯡ ꯑꯗꯨ ꯊꯣꯛꯂꯔꯦ꯫ ꯃꯍꯥꯛꯀꯤ ꯃꯤꯅꯨꯡꯁꯤ ꯊꯧꯖꯥꯜꯇꯅ ꯃꯍꯥꯛꯀꯤ ꯃꯐꯝꯗ ꯈꯣꯡꯎꯞ ꯐꯣꯠꯄ ꯂꯥꯛꯂꯤꯕ ꯈꯨꯗꯤꯡꯃꯛ ꯄꯦꯟꯖꯔꯗꯨꯅ ꯁꯦꯜ ꯌꯥꯝꯅ ꯌꯥꯝꯅ ꯄꯤꯔꯝꯃꯤ꯫ ꯃꯇꯝ ꯑꯗꯨꯗꯁꯨ ꯆꯟꯗ꯭ꯔꯁꯦꯈꯔꯒꯤ ꯃꯅꯥꯛꯇ ꯃꯟꯇ꯭ꯔꯤ ꯑꯗꯨꯅ ꯆꯪꯁꯤꯟꯗꯨꯅ ꯍꯪꯉꯤ, "ꯅꯍꯥꯛꯇꯤ ꯃꯇꯧ ꯀꯔꯝꯅ ꯁꯦꯜ ꯃꯌꯥꯝ ꯑꯁꯤ ꯄꯥꯏꯔꯤꯕꯅꯣ?" ꯆꯟꯗ꯭ꯔꯁꯦꯈꯔꯅ ꯈꯨꯝꯃꯤ, "ꯑꯩꯍꯥꯛꯅ ꯄꯥꯏꯖꯔꯤꯕ ꯁꯦꯜ ꯃꯌꯥꯝꯁꯤꯡ ꯑꯁꯤꯗꯤ ꯑꯩꯍꯥꯛꯄꯨ ꯅꯨꯡꯁꯤꯕꯤꯗꯨꯅ ꯏꯁꯣꯔꯒꯤ ꯊꯧꯖꯥꯜꯅ ꯄꯤꯅꯕꯤꯔꯛꯄ ꯁꯦꯜꯐꯝ ꯉꯥꯛꯇꯅꯤ꯫ ꯑꯩꯍꯥꯛꯅ ꯏꯃꯤꯠꯅ ꯎꯖꯗꯕ, ꯃꯤꯌꯥꯝꯅ ꯆꯞ ꯆꯥꯅ ꯈꯪꯕꯤꯗꯕꯒꯤ ꯋꯥꯅꯤ꯫ ꯑꯁꯦꯡꯕꯃꯛꯀꯤꯗꯤ ꯁꯦꯜꯐꯝꯁꯤꯡ ꯑꯁꯦ ꯃꯤꯌꯥꯝꯅ ꯅꯨꯡꯁꯤꯗꯨꯅ ꯄꯤꯕꯤꯔꯛꯄ ꯑꯣꯏꯔꯕꯁꯨ, ꯏꯁꯣꯔꯒꯤ ꯊꯧꯖꯥꯜ ꯑꯗꯨꯅ ꯑꯩꯍꯥꯛꯀꯤ ꯏꯐꯝꯗ ꯄꯤꯕꯤꯔꯛꯄꯅꯤ ꯍꯥꯏꯅ ꯂꯧꯖꯩꯗꯣ꯫ ꯄꯨꯝꯅꯃꯛ ꯑꯁꯤ ꯏꯁꯣꯔꯒꯤ ꯊꯧꯖꯥꯜꯅꯤ꯫ ꯏꯁꯣꯔꯒꯤ ꯊꯧꯖꯥꯜ ꯐꯪꯂꯤꯕ ꯃꯈꯩ ꯑꯩꯍꯥꯛꯀꯤ ꯏꯐꯝꯗ ꯑꯋꯥꯠꯄ ꯍꯥꯏꯕꯗꯨ ꯂꯩꯒꯅꯤ ꯊꯥꯖꯗꯦ꯫ ꯑꯗꯨꯅ ꯏꯁꯣꯔꯕꯨ ꯑꯩꯅ ꯆꯦꯠꯅ ꯅꯤꯡꯖꯔꯤꯕꯅꯤ꯫" ꯋꯥꯐꯝꯁꯤꯡ ꯑꯁꯤꯁꯨ ꯍꯥꯟꯅꯒꯨꯝꯅ ꯆꯞ ꯃꯥꯟꯅꯅ ꯍꯥꯏꯔꯛꯄ ꯑꯁꯤꯗꯗꯤ ꯃꯟꯇ꯭ꯔꯤ ꯑꯗꯨ ꯉꯛꯄꯅ ꯂꯣꯏꯈ꯭ꯔꯦ꯫ ꯋꯥꯐꯝꯁꯤꯡ ꯑꯁꯤꯁꯨ ꯍꯥꯟꯅꯒꯤ ꯃꯇꯧꯒꯨꯝꯅ ꯅꯤꯡꯊꯧꯒꯤ ꯃꯅꯥꯛꯇ ꯆꯠꯇꯨꯅ ꯇꯝꯃꯤ꯫ ꯅꯤꯡꯊꯧ ꯑꯗꯨꯁꯨ ꯍꯦꯟꯅ ꯂꯥꯡꯇꯛꯅꯕ ꯑꯃꯗꯤ ꯈꯣꯏꯔꯥꯡ ꯈꯣꯏꯁꯥꯎꯅꯕ ꯑꯃ ꯄꯣꯛꯇꯨꯅ ꯆꯟꯗ꯭ꯔꯁꯦꯈꯔꯕꯨ ꯑꯃꯨꯛꯇꯪꯗꯤ ꯃꯥꯏꯊꯤꯕ ꯄꯤꯔꯒꯦ ꯍꯥꯏꯅ ꯈꯟꯈ꯭ꯔꯦ꯫ ꯑꯗꯨꯅ ꯍꯟꯗꯛꯁꯨ ꯊꯧꯔꯥꯡ ꯑꯃ ꯁꯤꯟꯗꯨꯅ ꯆꯟꯗ꯭ꯔꯁꯦꯈꯔꯕꯨ ꯃꯥꯏꯊꯤꯕ ꯄꯤꯔꯨꯔꯣ ꯍꯥꯏꯗꯨꯅ ꯃꯟꯇ꯭ꯔꯤ ꯑꯗꯨꯕꯨ ꯊꯥꯔꯛꯂꯝꯃꯤ꯫ ꯃꯟꯇ꯭ꯔꯤ ꯑꯗꯨꯅ ꯍꯟꯗꯛꯁꯨ ꯃꯤꯄꯨꯝ ꯈꯨꯗꯤꯡꯃꯛ ꯑꯃꯃꯝꯇ ꯃꯅꯥꯛꯇ ꯂꯣꯟꯅ ꯂꯣꯟꯅ ꯆꯠꯇꯨꯅ ꯁꯦꯜ ꯄꯤꯗꯅꯕ ꯍꯥꯏꯔꯝꯃꯤ꯫ ꯃꯊꯪꯒꯤ ꯅꯨꯃꯤꯠ ꯑꯗꯨꯗꯒꯤꯗꯤ ꯆꯟꯗ꯭ꯔꯁꯦꯈꯔꯒꯤ ꯃꯅꯥꯛꯇ ꯈꯣꯡꯎꯞ ꯁꯦꯟꯗꯜ ꯐꯣꯠꯄ ꯀꯅꯥꯁꯨ ꯂꯥꯛꯅꯔꯝꯗꯦ꯫ ꯀꯅꯥꯁꯨ ꯆꯪꯕꯤꯗ꯭ꯔꯕ ꯆꯟꯗ꯭ꯔꯁꯦꯈꯔꯒꯤ ꯃꯇꯧ ꯑꯗꯨ ꯎꯕꯗ ꯍꯟꯗꯛꯇꯤ ꯃꯥꯏꯊꯤꯔꯦ ꯍꯥꯏꯅ ꯈꯜꯂꯗꯨꯅ ꯕꯣꯔ ꯃꯟꯇ꯭ꯔꯤ ꯑꯗꯨ ꯅꯣꯛꯂꯝꯃꯤ꯫ ꯑꯗꯨꯕꯨ ꯆꯟꯗ꯭ꯔꯁꯦꯈꯔꯗꯤ ꯃꯍꯥꯛꯀꯤ ꯈꯨꯠꯁꯨ ꯈꯨꯠꯂꯥꯏꯁꯤꯡ ꯑꯗꯨ ꯃꯌꯨꯝꯗ ꯆꯦꯛꯁꯤꯟꯅ ꯊꯝꯖꯤꯟꯗꯨꯅ ꯃꯌꯥꯝꯅ ꯁꯤꯡ ꯆꯟꯕ ꯆꯠꯅꯔꯤꯕ ꯑꯗꯨ ꯆꯠꯅꯅꯕ ꯁꯦꯝ ꯁꯥꯔꯝꯃꯤ꯫ ꯃꯍꯥꯛꯀꯤ ꯃꯇꯧ ꯑꯗꯨꯗ ꯃꯟꯇ꯭ꯔꯤ ꯑꯗꯨꯅ ꯆꯦꯟꯁꯤꯟꯗꯨꯅ ꯍꯪꯉꯤ, "ꯃꯍꯥꯁꯣꯏ, ꯅꯍꯥꯛꯄꯨ ꯁꯤꯡ ꯆꯟꯕ ꯑꯃꯨꯛ ꯆꯠꯂꯒꯗꯕ꯭ꯔꯥ? ꯈꯣꯡꯎꯞ ꯁꯦꯟꯗꯜ ꯐꯣꯠꯄꯒꯤ ꯁꯤꯟꯐꯝ ꯑꯁꯤ ꯇꯁꯦꯡꯅ ꯊꯥꯗꯣꯛꯂꯒꯗ꯭ꯔꯥ?" ꯆꯟꯗ꯭ꯔꯁꯦꯈꯔꯅ ꯈꯨꯝꯃꯤ, "ꯏꯁꯣꯔꯒꯤ ꯊꯧꯖꯥꯜꯅ ꯑꯩꯍꯥꯛꯄꯨ ꯈꯣꯡꯎꯞ ꯁꯦꯟꯗꯜ ꯐꯣꯠꯄꯒꯤ ꯁꯤꯟꯐꯝ ꯑꯁꯤ ꯅꯥꯊꯩꯔꯒ ꯆꯤꯡꯗ ꯁꯤꯡ ꯆꯟꯕ ꯆꯠꯅꯅꯕ ꯇꯥꯛꯄꯤꯔꯛꯂꯤꯕꯅꯤ ꯍꯥꯏꯗꯨꯅ ꯂꯧꯖꯩꯗꯣ꯫ ꯑꯗꯨꯅ ꯏꯁꯣꯔꯒꯤ ꯊꯧꯖꯥꯜꯇꯕꯨ ꯊꯤꯕ ꯆꯠꯂꯤꯕꯅꯤ ꯑꯩꯍꯥꯛꯇꯤ꯫" ꯋꯥꯍꯩꯁꯤꯡ ꯑꯁꯤ ꯍꯥꯏꯔꯝꯂꯒ ꯆꯟꯗ꯭ꯔꯁꯦꯈꯔ ꯀꯔꯤꯁꯨ ꯑꯋꯥꯕ ꯅꯨꯡꯅꯥꯡꯕ ꯃꯥꯏꯊꯣꯡ ꯎꯠꯂꯝꯗꯅ ꯑꯗꯨꯃꯛ ꯆꯠꯈꯤ꯫ ꯃꯥꯏꯊꯤꯔꯦ ꯈꯟꯖꯔꯨꯕ ꯏꯁꯣꯔꯒꯤ ꯊꯧꯖꯥꯜ ꯍꯥꯏꯕꯁꯤ ꯍꯦꯛꯇꯃꯛ ꯂꯩ ꯍꯥꯏꯅ ꯂꯧꯕ ꯌꯥꯗꯦ꯫ ꯎꯠꯀꯦ ꯈꯜꯂꯨꯕ ꯃꯟꯇ꯭ꯔꯤ ꯑꯃꯗꯤ ꯅꯤꯡꯊꯧꯒꯤ ꯊꯧꯁꯤꯟ ꯑꯗꯨ ꯍꯟꯗꯛꯁꯨ ꯀꯥꯏꯔꯦ꯫ ꯈꯣꯡꯂꯩ ꯊꯨꯅ ꯍꯟꯗꯛꯁꯨ ꯃꯟꯇ꯭ꯔꯤ ꯑꯁꯤ ꯆꯦꯜꯂꯛꯂꯝꯃꯤ꯫ ꯅꯤꯡꯊꯧꯗ ꯊꯧꯗꯣꯛ ꯄꯨꯝꯅꯃꯛ ꯑꯃꯠꯇ ꯆꯤꯠꯊꯗꯅ ꯇꯝꯂꯝꯃꯤ꯫ ꯋꯥꯔꯤ ꯑꯗꯨ ꯇꯥꯔꯕꯗ ꯍꯟꯗꯛꯇꯤ ꯇꯁꯦꯡꯅ ꯅꯤꯡꯊꯧ ꯑꯁꯤ ꯑꯔꯣꯏꯕꯤ ꯊꯥꯛꯀꯤ ꯆꯥꯡꯌꯦꯡ ꯑꯃ ꯁꯤꯟꯅꯔꯁꯤ ꯍꯥꯏꯗꯨꯅ ꯃꯍꯥꯛ ꯑꯃꯗꯤ ꯃꯟꯇ꯭ꯔꯤ ꯑꯗꯨꯒ ꯄꯨꯟꯅ ꯆꯤꯡꯗ ꯁꯤꯡ ꯆꯟꯕ ꯆꯠꯈꯤꯕ ꯑꯗꯨꯒꯤ ꯃꯥꯏꯀꯩ ꯇꯝꯅ ꯁꯒꯣꯜ ꯂꯥꯟꯃꯤ ꯀꯌꯥꯒ ꯂꯣꯏꯅꯅ ꯊꯧꯔꯛꯂꯝꯃꯤ꯫ ꯃꯐꯝ ꯑꯗꯨ ꯌꯧꯔꯕꯗ ꯅꯤꯡꯊꯧꯅ ꯑꯁꯨꯝꯅ ꯁꯦꯝ ꯁꯥꯗꯨꯅ ꯍꯥꯏꯔꯝꯃꯤ, "ꯑꯩꯒꯤ ꯂꯩꯕꯥꯛ ꯑꯁꯤꯒꯤ ꯅꯨꯡꯁꯤꯔꯕ ꯄ꯭ꯔꯖꯥꯁꯤꯡ, ꯑꯩꯍꯥꯛꯀꯤ ꯋꯥꯐꯝ ꯑꯁꯤ ꯄꯨꯛꯅꯤꯡ ꯆꯪꯅ ꯇꯥꯕꯤꯌꯨ꯫" ꯋꯥꯐꯝ ꯑꯗꯨꯗꯤ ꯑꯇꯩ ꯀꯔꯤꯁꯨ ꯅꯠꯇꯦ꯫ ꯅꯈꯣꯏ ꯄꯨꯝꯅꯃꯛ ꯉꯁꯤ ꯃꯤꯠꯀꯨꯞ ꯄꯨꯡꯖꯥ ꯑꯁꯤꯃꯛꯇꯗꯒꯤ ꯂꯩꯕꯥꯛ ꯑꯁꯤꯒꯤ ꯂꯥꯟꯃꯤ ꯑꯣꯏꯅ ꯋꯥꯔꯦꯞ ꯂꯧꯔꯒꯗꯕꯅꯤ꯫ ꯑꯗꯨꯅ ꯏꯁꯥ ꯏꯁꯥꯅ ꯄꯥꯏꯅꯔꯤꯕ ꯈꯨꯠꯁꯨ ꯈꯨꯠꯂꯥꯏ ꯑꯗꯨꯒꯤ ꯃꯍꯨꯠ ꯑꯩꯍꯥꯛꯅ ꯍꯧꯖꯤꯛ ꯎꯖꯥꯎ ꯃꯔꯣꯜ ꯑꯍꯨꯝ ꯏꯔꯥꯏ ꯂꯥꯏꯅ ꯀꯛꯄ ꯉꯝꯕ ꯊꯥꯡꯁꯥꯡ ꯑꯃꯃꯝ ꯈꯨꯠꯁꯤꯟꯅꯔꯒꯅꯤ꯫ ꯃꯁꯤ ꯂꯧꯁꯤꯟꯕꯤꯗꯨꯅ ꯍꯧꯖꯤꯛꯃꯛ ꯑꯩꯍꯥꯛꯀꯤ ꯀꯣꯅꯨꯡ ꯇꯝꯅ ꯆꯠꯂꯁꯤ꯫" ꯑꯁꯨꯝꯅ ꯍꯥꯏꯔꯗꯨꯅ ꯌꯥꯝꯂꯕ ꯊꯥꯡꯁꯥꯡꯁꯤꯡ ꯃꯤꯑꯣꯏ ꯈꯨꯗꯤꯡꯃꯛꯇ ꯄꯤꯔꯗꯨꯅ ꯀꯣꯅꯨꯡ ꯇꯝꯅ ꯍꯜꯂꯛꯃꯤꯟꯅꯔꯝꯃꯤ꯫ ꯍꯜꯂꯛꯄꯒꯤ ꯂꯝꯕꯤ ꯑꯁꯤꯗꯗꯤ ꯆꯟꯗ꯭ꯔꯁꯦꯈꯔꯗꯤ ꯃꯍꯥꯛꯀꯤ ꯊꯥꯡꯁꯥꯡ ꯑꯗꯨꯅ ꯃꯍꯥꯛꯅ ꯌꯦꯞꯇꯨꯅ ꯄꯨꯔꯛꯄ ꯎꯀꯛ ꯑꯗꯨꯗ ꯂꯦꯜꯂ ꯂꯦꯜꯂꯗꯨꯅ ꯊꯥꯡꯁꯥꯡ ꯑꯗꯨꯒ ꯆꯞ ꯃꯥꯟꯅꯕ ꯑꯃ ꯁꯦꯝꯂꯝꯃꯤ꯫ ꯆꯞ ꯃꯥꯟꯅꯅ ꯁꯦꯝꯕ ꯂꯣꯏꯔꯕ ꯊꯥꯡꯁꯥꯡ ꯑꯗꯨ ꯐꯥꯎꯕ ꯃꯟꯇ꯭ꯔꯤ ꯑꯃꯗꯤ ꯅꯤꯡꯊꯧꯗ ꯎꯠꯇꯨꯅ ꯑꯁꯨꯝꯅ ꯍꯥꯏꯔꯝꯃꯤ, "ꯏꯅꯤꯡꯊꯧ, ꯑꯉꯝꯕ, ꯑꯩꯍꯥꯛꯀꯤ ꯋꯥꯐꯝ ꯑꯃꯈꯛ ꯇꯥꯕꯤꯌꯨ꯫ ꯑꯩꯍꯥꯛꯇꯤ ꯏꯁꯣꯔꯒꯤ ꯊꯧꯖꯥꯜꯇꯅ ꯉꯁꯤ ꯐꯥꯎꯕ ꯀꯅꯥꯒꯤꯁꯨ ꯃꯐꯝꯗ ꯀꯥꯏꯗꯅ ꯂꯥꯛꯆꯕꯅꯤ꯫ ꯍꯤꯡꯁꯥꯒꯤ ꯊꯕꯛꯁꯨ ꯅꯣꯡꯃꯇ ꯆꯠꯊꯔꯨꯒꯦ ꯈꯟꯖꯔꯨꯗꯦ꯫ ꯑꯗꯨꯅ ꯏꯅꯤꯡꯊꯧꯒꯤ ꯌꯥꯊꯪꯗꯤ ꯍꯤꯛꯇꯣꯛꯅꯤꯡꯗꯕꯅ ꯉꯁꯤ ꯑꯩꯍꯥꯛ ꯏꯅꯤꯡꯊꯧꯅ ꯄꯤꯕꯤꯔꯤꯕ ꯅꯣꯡꯁꯥꯒꯤ ꯃꯌꯥꯒꯨꯝꯅ ꯊꯧꯔꯕ ꯊꯥꯡꯁꯥꯡ ꯑꯁꯤꯒꯤ ꯃꯍꯨꯠ ꯑꯩꯍꯥꯛꯀꯤ ꯏꯈꯨꯠꯃꯛꯅ ꯁꯦꯝꯖꯕ ꯍꯤꯡꯁꯥ ꯍꯥꯏꯕꯗꯨ ꯂꯩꯔꯔꯣꯏꯗꯕ ꯎꯒꯤ ꯊꯥꯡꯁꯥꯡ ꯑꯁꯤꯅ ꯃꯍꯨꯠ ꯑꯣꯏꯅ ꯁꯤꯟꯖꯔꯒꯦ꯫ ꯃꯁꯤꯃꯇꯪꯗꯤ ꯏꯅꯤꯡꯊꯧꯅ ꯌꯥꯕꯤꯌꯨꯗꯣ꯫" ꯃꯍꯥꯛꯀꯤ ꯋꯥꯐꯝ ꯑꯗꯨ ꯃꯟꯇ꯭ꯔꯤ ꯑꯗꯨꯗꯤ ꯏꯉꯛ ꯉꯛꯅ ꯅꯤꯡꯊꯧꯗ ꯌꯦꯡꯂꯛꯂꯝꯃꯤ꯫ ꯅꯤꯡꯊꯧ ꯑꯗꯨꯁꯨ ꯑꯅꯤꯔꯛ ꯍꯟꯅ ꯈꯟꯊꯔꯨꯕ ꯇꯧꯗꯅ ꯏꯌꯥꯡ ꯌꯥꯡꯅ ꯑꯗꯨꯃꯛ ꯆꯟꯗ꯭ꯔꯁꯦꯈꯔꯒꯤ ꯋꯥꯐꯝ ꯑꯗꯨ ꯌꯥꯔꯝꯃꯤ꯫ ꯑꯗꯨꯒ ꯃꯕꯨꯛꯅꯤꯡꯗꯗꯤ ꯑꯁꯨꯝꯅ ꯈꯜꯂꯤ, "ꯅꯨꯄꯥ, ꯅꯍꯥꯛ ꯉꯁꯤꯗꯤ ꯏꯁꯣꯔꯒꯤ ꯊꯧꯖꯥꯜꯅ ꯅꯍꯥꯛꯄꯨ ꯀꯟꯕꯤꯕ ꯉꯝꯕ꯭ꯔꯥ ꯍꯥꯏꯕꯗꯣ ꯌꯦꯡꯂꯒꯦ꯫ ꯑꯔꯦꯝꯕꯗ ꯏꯁꯣꯔꯒꯤ ꯊꯧꯖꯥꯜꯅꯤ ꯍꯥꯏꯗꯨꯅ ꯍꯤꯔꯝ ꯈꯨꯗꯤꯡꯃꯛ, ꯊꯕꯛ ꯈꯨꯗꯤꯡꯃꯛꯇ ꯍꯥꯏꯖꯤꯟꯗꯨꯅ ꯂꯩꯔꯤꯕ ꯑꯟꯙꯕꯤꯁ꯭ꯋꯥꯁ ꯑꯗꯨꯕꯨ ꯃꯥꯏꯊꯤꯕ ꯄꯤꯔꯒꯦꯗꯣ꯫" ꯃꯇꯧ ꯑꯁꯨꯝꯅ ꯌꯥꯝꯈ꯭ꯔꯕ ꯃꯤꯌꯥꯝꯁꯤꯡ ꯑꯗꯨ ꯀꯣꯅꯨꯡ ꯌꯧꯔꯛꯂꯦ꯫ ꯂꯥꯛꯂꯤꯕ ꯐꯤꯕꯝ ꯑꯗꯨꯗꯗꯤ ꯄ꯭ꯔꯖꯥ ꯄꯨꯝꯅꯃꯛ ꯑꯉꯛꯄ ꯑꯣꯏꯅꯈ꯭ꯔꯦ꯫ ꯑꯗꯨꯕꯨ ꯅꯤꯡꯊꯧ ꯑꯃꯗꯤ ꯃꯟꯇ꯭ꯔꯤ ꯑꯗꯨꯅ ꯀꯔꯤ ꯊꯧꯔꯥꯡ ꯁꯤꯜꯂꯤꯕ ꯍꯥꯏꯕꯗꯨꯃꯗꯤ ꯀꯅꯥꯃꯠꯇꯅ ꯋꯥꯈꯜꯅ ꯂꯥꯝꯕ ꯐꯪꯗꯦ꯫ ꯆꯥꯎꯈ꯭ꯔꯕ ꯀꯣꯅꯨꯡ ꯑꯗꯨꯒꯤ ꯃꯃꯥꯡ ꯑꯗꯨꯗ ꯇꯤꯜꯂꯤꯕ ꯃꯤꯌꯥꯝ ꯑꯗꯨꯗ ꯃꯟꯇ꯭ꯔꯤꯅ ꯑꯁꯨꯝꯅ ꯍꯥꯏꯔꯛꯈꯤ, "ꯇꯥꯎ ꯃꯤꯌꯥꯝ ꯄꯨꯝꯅꯃꯛ, ꯉꯁꯤꯗꯤ ꯃꯐꯝ ꯑꯁꯤꯗ ꯊꯨꯡꯂꯔꯤꯕ ꯂꯩꯕꯥꯛ ꯑꯁꯤꯒꯤ ꯅꯨꯡꯁꯤꯔꯕ ꯄ꯭ꯔꯖꯥꯁꯤꯡꯕꯨ ꯆꯥꯡꯌꯦꯡ ꯑꯃꯒꯤꯗꯃꯛ ꯊꯧꯔꯥꯡ ꯑꯁꯤ ꯁꯤꯟꯖꯕꯅꯤ꯫ ꯃꯔꯝ ꯑꯁꯤꯅ ꯄꯨꯛꯅꯤꯡꯗ ꯄꯥꯈꯠꯄ ꯑꯃꯠꯇ ꯄꯣꯛꯄꯤꯒꯅꯨ꯫ ꯉꯁꯤꯗꯒꯤ ꯂꯥꯟꯃꯤꯒꯤ ꯃꯤꯡꯊꯣꯜ ꯐꯪꯂꯕꯅꯤ ꯍꯥꯏꯗꯨꯅ ꯑꯩꯈꯣꯏ ꯃꯌꯥꯝꯒꯤ ꯃꯤꯠꯃꯥꯡꯗ ꯈꯨꯠꯁꯨ ꯊꯥꯡꯂꯦꯟ ꯄꯥꯏꯗꯨꯅ ꯂꯩꯔꯤꯕ ꯇꯝꯕ ꯑꯣꯏꯕ ꯄꯨꯝꯅꯃꯛ ꯉꯁꯤꯗꯤ ꯆꯥꯡꯌꯦꯡ ꯑꯃꯈꯛ ꯄꯥꯡꯊꯣꯛꯀꯗꯧꯔꯤ꯫ ꯆꯥꯡꯌꯦꯡ ꯑꯗꯨꯕꯨ ꯃꯥꯏ ꯄꯥꯛꯂꯕꯗꯤ ꯏꯅꯤꯡꯊꯧꯅ ꯕꯣꯔ ꯃꯟꯇ꯭ꯔꯤ ꯑꯣꯏꯅ ꯋꯥꯁꯛ ꯂꯧꯍꯟꯒꯅꯤ ꯍꯥꯏꯗꯨꯅꯁꯨ ꯍꯥꯏꯕꯤꯔꯤ꯫" ꯃꯟꯇ꯭ꯔꯤꯒꯤ ꯋꯥꯐꯝ ꯑꯗꯨꯗꯗꯤ ꯃꯐꯝ ꯑꯗꯨꯗ ꯇꯤꯜꯂꯤꯕ ꯃꯤꯄꯨꯝ ꯈꯨꯗꯤꯡꯃꯛ ꯑꯉꯛꯄ ꯄꯣꯛꯇꯕ ꯑꯃꯠꯇ ꯌꯥꯎꯈꯤꯗ꯭ꯔꯦ꯫ ꯑꯃꯒ ꯑꯃꯒ ꯑꯣꯟꯁꯤꯟꯅꯗꯨꯅ ꯃꯨꯔꯨꯝ ꯃꯨꯔꯨꯝ ꯁꯣꯟꯅꯗꯨꯅ ꯀꯔꯝꯕ ꯆꯥꯡꯌꯦꯡꯕꯨ ꯑꯣꯏꯔꯤꯒꯕ ꯍꯥꯏꯗꯨꯅ ꯈꯟꯅꯔꯝꯃꯤ꯫ ꯈꯟꯅꯗꯨꯅ ꯂꯩꯔꯤꯉꯩ ꯈꯨꯠꯁꯨ ꯊꯥꯡꯂꯦꯟ ꯄꯥꯏꯔꯤꯕ ꯅꯨꯄꯥ ꯑꯃꯈꯛ ꯃꯟꯇ꯭ꯔꯤ ꯑꯗꯨꯅ ꯀꯧꯊꯣꯔꯛꯂꯝꯃꯤ꯫ ꯑꯗꯨꯒ ꯍꯥꯏꯔꯝꯃꯤ, "ꯌꯦꯡꯉꯨ ꯅꯨꯄꯥ, ꯅꯍꯥꯛꯀꯤ ꯃꯤꯠꯃꯥꯡꯗ ꯂꯩꯔꯤꯕ ꯅꯍꯥꯛꯀꯤ ꯅꯨꯡꯁꯤꯔꯕ ꯃꯔꯨꯞ ꯃꯄꯥꯡ ꯃꯌꯥꯝ ꯑꯁꯤꯒꯤ ꯃꯔꯛꯇ ꯅꯍꯥꯛꯅ ꯃꯔꯥꯜ ꯈ꯭ꯋꯥꯏꯗꯒꯤ ꯆꯥꯎꯅ ꯂꯩꯔꯦ ꯍꯥꯏꯅ ꯈꯟꯖꯕ ꯃꯤꯁꯛ ꯑꯃꯈꯛ ꯃꯐꯝ ꯑꯁꯤꯗ ꯀꯧꯊꯣꯛꯇꯨꯅ ꯃꯔꯥꯜ ꯑꯗꯨ ꯃꯤꯌꯥꯝ ꯃꯃꯥꯡꯗ ꯇꯥꯛꯀꯗꯕꯅꯤ꯫ ꯑꯗꯨꯒ ꯃꯍꯥꯛꯀꯤ ꯌꯥꯏꯕꯤ ꯊꯋꯥꯏꯁꯨ ꯃꯐꯝ ꯑꯁꯤꯃꯛꯇꯗ, ꯃꯤꯠꯀꯨꯞ ꯑꯁꯤꯃꯛꯇꯗ ꯏꯅꯤꯡꯊꯧꯒꯤ ꯃꯃꯥꯡꯗ ꯂꯧꯒꯗꯕꯅꯤ꯫" ꯃꯟꯇ꯭ꯔꯤꯒꯤ ꯃꯤꯅꯨꯡꯁꯤ ꯂꯩꯇ꯭ꯔꯕ ꯋꯥꯐꯝ ꯑꯁꯤꯗ ꯍꯟꯗꯛꯇꯤ ꯇꯤꯜꯂꯤꯕ ꯃꯤꯌꯥꯝ ꯑꯗꯨ ꯍꯦꯟꯅ ꯆꯔꯥꯡꯅꯕ ꯑꯣꯏꯔꯝꯃꯤ꯫ ꯃꯅꯤꯡ ꯏꯊꯪ ꯊꯪꯅ ꯂꯦꯞꯅꯗꯨꯅ ꯂꯩꯔꯝꯕ ꯃꯤꯑꯣꯏ ꯈꯔꯗꯤ ꯂꯣꯟꯅ ꯇꯨꯃꯤꯟꯅ ꯆꯦꯟꯅꯈꯤꯕꯁꯨ ꯃꯌꯥꯎꯔꯦ꯫ ꯑꯗꯨꯕꯨ ꯈꯨꯠꯇ ꯊꯥꯡꯁꯥꯡ ꯄꯥꯏꯗꯨꯅ ꯂꯦꯞꯂꯤꯕ ꯅꯨꯄꯥ ꯑꯗꯨꯁꯨ ꯅꯥꯔꯨꯝ ꯃꯌꯥ ꯆꯨꯕꯥ ꯑꯗꯨꯗꯒꯤ ꯍꯨꯃꯥꯡ ꯃꯔꯤꯛ ꯃꯔꯤꯛ ꯆꯦꯟꯊꯔꯛꯇꯨꯅ ꯃꯟꯇ꯭ꯔꯤꯗ ꯑꯃꯨꯛ ꯌꯦꯡ, ꯇꯤꯜꯂꯤꯕ ꯃꯤꯌꯥꯝ ꯑꯗꯨꯗ ꯑꯃꯨꯛ ꯌꯦꯡ ꯇꯧꯗꯨꯅ ꯂꯩꯔꯝꯃꯤ꯫ ꯃꯇꯤꯟ ꯑꯃꯨꯔꯛ ꯑꯅꯤꯔꯛ ꯌꯣꯠꯂꯒ ꯃꯟꯇ꯭ꯔꯤ ꯑꯗꯨꯗ ꯈꯨ ꯀꯨꯜꯂꯗꯨꯅ ꯈꯨꯔꯨꯝꯂꯒ ꯊꯥꯡꯁꯥꯡ ꯑꯗꯨ ꯄꯤꯔꯗꯨꯅ ꯑꯁꯨꯝꯅ ꯍꯥꯏꯔꯝꯃꯤ, "ꯑꯉꯝꯕ ꯃꯟꯇ꯭ꯔꯤ, ꯑꯩꯍꯥꯛ ꯃꯁꯤꯒꯤ ꯊꯕꯛ ꯑꯁꯤ ꯉꯝꯖꯔꯔꯣꯏ꯫ ꯑꯩꯍꯥꯛꯅ ꯃꯐꯝ ꯑꯁꯤꯗ ꯇꯤꯜꯂꯤꯕ ꯀꯅꯥꯒꯨꯝꯕ ꯑꯃꯠꯇꯒꯤ ꯊꯋꯥꯏ ꯂꯧꯕ ꯉꯝꯖꯔꯣꯏ꯫ ꯏꯅꯤꯡꯊꯧꯒꯤ ꯌꯥꯊꯪ ꯍꯤꯛꯇꯣꯛꯏ ꯍꯥꯏꯗꯨꯅ ꯑꯍꯛꯄ ꯆꯩꯔꯥꯛ ꯄꯤꯒꯦ ꯍꯥꯏꯔꯕꯁꯨ ꯑꯩꯍꯥꯛꯀꯤ ꯊꯋꯥꯏ ꯑꯁꯤ ꯑꯣꯏꯅ ꯂꯧꯕꯤꯔꯣ꯫" ꯅꯨꯄꯥ ꯑꯗꯨꯒꯤ ꯋꯥꯐꯝ ꯑꯗꯨꯗ ꯅꯤꯡꯊꯧ ꯑꯗꯨꯅ ꯅꯨꯄꯥ ꯑꯗꯨꯕꯨ ꯌꯣꯠꯍꯤꯡ ꯊꯥꯡꯗꯨꯅ ꯀꯩꯁꯨꯝꯁꯪꯒꯤ ꯃꯥꯏꯀꯩꯔꯣꯝꯗ ꯄꯨꯁꯤꯜꯍꯟꯈ꯭ꯔꯦ꯫ ꯑꯁꯨꯝꯅ ꯃꯊꯪ ꯃꯊꯪ ꯀꯅꯥꯒꯨꯝꯕ ꯃꯤꯑꯣꯏ ꯑꯃꯠꯇ ꯋꯥꯐꯝ ꯑꯁꯤ ꯌꯥꯔꯝꯗꯦ꯫ ꯃꯤꯑꯣꯏ ꯈꯨꯗꯤꯡꯃꯛ ꯑꯗꯨ ꯀꯩꯁꯨꯝꯁꯪꯂꯣꯝꯗ ꯂꯣꯏꯅꯃꯛ ꯄꯨꯈ꯭ꯔꯕꯗ ꯍꯟꯗꯛꯇꯤ ꯆꯟꯗ꯭ꯔꯁꯦꯈꯔꯒꯤ ꯄꯥꯂꯤ ꯌꯧꯔꯛꯂꯦ꯫ ꯃꯍꯥꯛꯀꯤ ꯃꯐꯝꯗꯁꯨ ꯃꯟꯇ꯭ꯔꯤ ꯑꯗꯨꯅ ꯆꯞ ꯃꯥꯟꯅꯕ ꯊꯧꯗꯥꯡ ꯁꯤꯟꯅꯔꯕꯗ ꯆꯟꯗ꯭ꯔꯁꯦꯈꯔꯅ ꯃꯨꯟꯅ ꯈꯜꯂꯒ ꯑꯁꯨꯝꯅ ꯍꯥꯏꯔꯛꯈꯤ, "ꯑꯉꯝꯕ ꯃꯟꯇ꯭ꯔꯤ, ꯑꯩꯍꯥꯛꯁꯨ ꯃꯗꯨ ꯉꯝꯖꯔꯣꯏ꯫ ꯑꯩꯍꯥꯛꯇꯤ ꯏꯁꯣꯔꯒꯤ ꯊꯧꯖꯥꯜꯇꯅ ꯍꯤꯡꯖꯔꯛꯄꯅꯤ꯫ ꯑꯗꯨꯅ ꯏꯁꯣꯔꯒꯤ ꯊꯧꯖꯥꯜꯅ ꯑꯩꯍꯥꯛꯄꯨ ꯃꯤ ꯑꯃꯒꯤ ꯊꯋꯥꯏ ꯂꯧ ꯍꯥꯏꯅꯗꯤ ꯍꯥꯏꯕꯤꯔꯛꯈꯤꯕ ꯂꯩꯇꯦ꯫ ꯑꯗꯨꯅ ꯋꯥꯐꯝ ꯑꯁꯤ ꯑꯩꯍꯥꯛ ꯉꯝꯖꯔꯣꯏꯗꯧꯔꯤ꯫" ꯃꯟꯇ꯭ꯔꯤꯅ ꯈꯨꯝꯂꯛꯂꯝꯃꯤ, "ꯑꯗꯨꯕꯨ ꯅꯍꯥꯛ ꯑꯩꯅ ꯌꯥꯔꯣꯏ ꯍꯥꯏꯔꯕꯗꯤ?" ꯆꯟꯗ꯭ꯔꯁꯦꯈꯔꯅ ꯈꯨꯝꯃꯤ, "ꯌꯥꯔꯣꯏ ꯍꯥꯏꯕ ꯑꯣꯏꯔꯒꯗꯤ ꯑꯩꯍꯥꯛꯀꯤ ꯏꯉꯛꯁꯝ ꯑꯁꯤꯗ ꯑꯣꯏꯅ ꯑꯉꯝꯕꯒꯤ ꯊꯥꯡꯁꯥꯡ ꯑꯗꯨꯅ ꯀꯛꯄꯤꯌꯨ꯫" ꯅꯤꯡꯊꯧ ꯑꯗꯨ ꯆꯟꯗ꯭ꯔꯁꯦꯈꯔꯒꯤ ꯋꯥꯐꯝ ꯑꯗꯨꯗ ꯁꯥꯎꯅꯤꯡꯂꯛꯂꯝꯃꯤ꯫ ꯃꯍꯥꯛꯀꯤ ꯋꯥꯈꯜꯂꯣꯟ ꯑꯗꯨ ꯑꯔꯥꯟꯕꯅꯤ ꯇꯥꯛꯀꯦ ꯈꯜꯂꯗꯨꯅ ꯁꯤꯜꯂꯛꯈꯤꯕ ꯊꯧꯔꯥꯡ ꯑꯁꯤ ꯃꯥꯏꯑꯣꯟ ꯆꯨꯝꯂꯛꯇ꯭ꯔꯕ ꯑꯁꯤꯗ ꯃꯍꯥꯛꯅ ꯑꯣꯏꯅ ꯍꯧꯒꯠꯂꯛꯇꯨꯅ ꯑꯁꯨꯝꯅ ꯍꯥꯏꯔꯛꯈꯤ, "ꯍꯦ ꯅꯨꯄꯥ, ꯅꯍꯥꯛꯀꯤ ꯅꯃꯥꯡꯗ ꯂꯩꯔꯤꯕ ꯃꯟꯇ꯭ꯔꯤ ꯑꯗꯨ ꯃꯔꯥꯜ ꯈ꯭ꯋꯥꯏꯗꯒꯤ ꯂꯩꯔꯕ ꯃꯤꯑꯣꯏꯅꯤ꯫ ꯃꯗꯨ ꯅꯍꯥꯛꯅ ꯃꯍꯥꯛꯀꯤ ꯃꯉꯛꯁꯝ ꯑꯁꯤ ꯀꯛꯇꯨꯅ ꯃꯊ꯭ꯋꯥꯏ ꯍꯧꯖꯤꯛꯃꯛ ꯂꯧꯒꯗꯕꯅꯤ, ꯑꯩꯍꯥꯛꯀꯤ ꯏꯃꯥꯡ ꯑꯁꯤꯃꯛꯇꯗ꯫ ꯅꯠꯇ꯭ꯔꯕꯗꯤ ꯅꯍꯥꯛꯀꯤ ꯅꯊ꯭ꯋꯥꯏ ꯑꯗꯨ ꯂꯧꯕꯇ ꯅꯠꯇꯅ ꯅꯍꯥꯛꯀꯤ ꯁꯥꯒꯩ ꯅꯥꯇꯩ, ꯏꯃꯨꯡ ꯃꯅꯨꯡ ꯄꯨꯝꯅꯃꯛ ꯎꯠ ꯑꯣꯟꯗꯨꯅ ꯃꯥꯡꯍꯟꯒꯅꯤ꯫" ꯅꯤꯡꯊꯧ ꯑꯗꯨꯒꯤ ꯑꯁꯥꯎꯕ ꯑꯃꯒ ꯂꯣꯏꯅꯅ ꯍꯥꯏꯔꯛꯂꯤꯕ ꯋꯥꯐꯝ ꯑꯗꯨꯗ ꯃꯟꯇ꯭ꯔꯤ ꯑꯗꯨꯁꯨ ꯑꯉꯛꯄ ꯐꯥꯎꯔꯝꯃꯤ꯫ ꯆꯟꯗ꯭ꯔꯁꯦꯈꯔꯁꯨ ꯃꯇꯥꯡ ꯑꯁꯤꯗꯗꯤ ꯂꯩꯗꯨꯅ ꯆꯦꯟꯕ ꯌꯥꯔꯔꯣꯏ ꯈꯜꯂꯗꯨꯅ ꯑꯁꯨꯝꯅ ꯍꯥꯏꯔꯝꯃꯤ, "ꯐꯔꯦ, ꯏꯅꯤꯡꯊꯧꯒꯤ ꯋꯥꯈꯜꯅ ꯑꯗꯨꯝꯅ ꯍꯦꯛ ꯌꯧꯔꯕꯅꯤꯅ ꯍꯧꯖꯤꯛ ꯑꯩꯍꯥꯛ ꯑꯉꯝꯕ ꯃꯟꯇ꯭ꯔꯤ ꯑꯁꯤꯒꯤ ꯃꯊ꯭ꯋꯥꯏ ꯂꯧꯔꯒꯦ꯫ ꯑꯉꯝꯕ, ꯑꯩꯍꯥꯛꯀꯤ ꯏꯃꯥꯡ ꯑꯁꯤꯗ ꯉꯛꯁꯝ ꯑꯗꯨ ꯅꯣꯟꯊꯕꯤꯔꯛꯎ꯫ ꯑꯩꯍꯥꯛ ꯅꯍꯥꯛꯀꯤ ꯊꯋꯥꯏꯗꯨ ꯂꯧꯖꯕ ꯇꯥꯔꯦ꯫" ꯃꯟꯇ꯭ꯔꯤ ꯑꯗꯨ ꯍꯟꯗꯛꯇꯤ ꯃꯍꯥꯛꯀꯤ ꯃꯐꯝꯗ ꯑꯣꯏꯅ ꯑꯋꯥꯕ ꯇꯥꯔꯦ, ꯀꯔꯤꯁꯨ ꯋꯥꯐꯝ ꯑꯁꯤꯗ ꯅꯥꯟꯊꯣꯛꯇꯨꯅ ꯆꯦꯟꯕ ꯌꯥꯔꯔꯣꯏ ꯈꯜꯂꯗꯨꯅ ꯃꯁꯥ ꯄꯨꯝꯕ ꯄꯥꯈꯠꯄ ꯑꯃꯗꯤ ꯑꯀꯤꯕꯅ ꯍꯦꯟꯃꯟꯈꯤꯗꯨꯅ ꯆꯦꯡ ꯈꯩꯕꯒꯨꯝ ꯅꯤꯛꯂꯝꯃꯤ꯫ ꯃꯉꯛꯁꯝ ꯑꯗꯨ ꯆꯟꯗ꯭ꯔꯁꯦꯈꯔꯗ ꯅꯣꯟꯊꯔꯗꯨꯅ ꯃꯃꯤꯠ ꯆꯦꯖꯦꯠ ꯎꯏꯁꯤꯟꯗꯨꯅ ꯃꯍꯥꯛꯅ ꯍꯦꯛ ꯈꯪꯖꯕ ꯂꯥꯏꯁꯤꯡ ꯅꯤꯡꯖꯔꯝꯃꯤ꯫ ꯆꯟꯗ꯭ꯔꯁꯦꯈꯔ ꯁꯣꯔ ꯁꯥꯡꯅ ꯍꯣꯟꯗꯣꯛꯇꯨꯅ ꯈ꯭ꯋꯥꯡꯗ ꯌꯦꯠꯂꯤꯕ ꯊꯥꯡꯁꯥꯡ ꯑꯗꯨꯒꯤ ꯃꯈꯣꯛꯇ ꯄꯥꯏꯗꯨꯅ ꯈꯣꯟꯖꯦꯜ ꯍꯧꯅ ꯃꯌꯥꯝ ꯇꯥꯅꯅꯕ ꯂꯥꯎꯔꯝꯃꯤ, "ꯉꯁꯤ ꯑꯩꯍꯥꯛꯀꯤ ꯏꯃꯥꯡꯗ ꯅꯣꯟꯊꯗꯨꯅ ꯂꯩꯔꯤꯕ ꯃꯤꯑꯣꯏ ꯑꯁꯤ ꯏꯅꯤꯡꯊꯧꯅ ꯃꯔꯥꯜ ꯂꯩꯔꯦ ꯍꯥꯏꯔꯕꯁꯨ, ꯇꯁꯦꯡꯅꯃꯛ ꯃꯔꯥꯜ ꯂꯩꯖꯗꯕ ꯃꯤꯁꯛ ꯑꯃ ꯑꯣꯏꯔꯝꯂꯕꯗꯤ, ꯑꯩꯍꯥꯛꯀꯤ ꯊꯥꯡꯁꯥꯡ ꯑꯁꯤꯃꯛ ꯏꯁꯣꯔꯒꯤ ꯊꯧꯖꯥꯜꯅ ꯆꯥꯟꯕꯤꯔꯕꯗꯤ ꯈꯨꯗꯛꯇ ꯎꯅ ꯁꯥꯕ ꯊꯥꯡꯁꯥꯡ ꯑꯃ ꯑꯣꯟꯈ꯭ꯔꯣ꯫" ꯑꯁꯤ ꯍꯥꯏꯗꯨꯅ ꯊꯥꯡꯁꯥꯡ ꯑꯗꯨ ꯁꯠꯇꯣꯔꯛꯄ ꯃꯇꯝꯗꯗꯤ ꯃꯍꯥꯛꯅ ꯉꯁꯥꯏ ꯂꯃꯈꯥꯡꯗ ꯁꯦꯝꯗꯨꯅ ꯄꯨꯔꯛꯈꯤꯕ ꯎꯒꯤ ꯊꯥꯡꯁꯥꯡ ꯑꯗꯨ ꯑꯣꯏꯔꯝꯂꯦ꯫ ꯃꯌꯥꯝ ꯄꯨꯝꯕ ꯑꯗꯨꯗꯤ ꯍꯔꯥꯎꯕꯅ ꯂꯥꯎ ꯈꯣꯡꯕ ꯍꯧꯔꯛꯈꯤ꯫ ꯃꯥꯏꯊꯤꯕ ꯄꯤꯔꯅꯤ ꯈꯜꯂꯨꯕ ꯅꯤꯡꯊꯧ ꯑꯗꯨꯒꯤ ꯅꯥꯄꯜꯒꯤ ꯃꯤꯅꯣꯛ ꯑꯗꯨꯗꯤ ꯆꯟꯗ꯭ꯔꯁꯦꯈꯔꯒꯤ ꯃꯇꯧ ꯑꯁꯤꯗ ꯁꯤꯊꯔꯛꯄ ꯊꯥꯎꯃꯩꯒꯤ ꯃꯉꯥꯜꯒꯨꯝ ꯃꯥꯏꯊꯣꯡꯒꯤ ꯃꯤꯅꯣꯛ ꯍꯟꯖꯤꯟꯈꯤ꯫ ꯂꯣꯏꯅꯅ ꯃꯟꯇ꯭ꯔꯤ ꯑꯗꯨꯕꯨꯁꯨ ꯆꯟꯗ꯭ꯔꯁꯦꯈꯔꯒꯤ ꯂꯧꯁꯤꯡ ꯑꯗꯨꯗ ꯑꯉꯛꯄ ꯑꯃ ꯄꯣꯛꯈꯤ꯫ ꯃꯇꯧ ꯑꯁꯨꯝꯅ ꯏꯁꯣꯔꯒꯤ ꯊꯧꯖꯥꯜꯇꯕꯨ ꯆꯦꯠꯅ ꯊꯥꯖꯕ ꯆꯟꯗ꯭ꯔꯁꯦꯈꯔꯅ ꯃꯐꯝ ꯑꯗꯨꯗ ꯇꯤꯜꯂꯤꯕ ꯅꯤꯡꯊꯧ, ꯃꯟꯇ꯭ꯔꯤ, ꯑꯉꯝꯕꯁꯤꯡ ꯑꯃꯗꯤ ꯄ꯭ꯔꯖꯥ ꯄꯨꯝꯅꯃꯛꯀꯤ ꯄꯨꯛꯅꯤꯡꯕꯨ ꯁꯨꯝꯍꯠꯈꯤꯔꯝꯃꯤ꯫ ꯃꯇꯝ ꯑꯁꯤꯗ ꯎꯄꯥꯏ ꯂꯩꯇ꯭ꯔꯕ ꯅꯤꯡꯊꯧ ꯑꯗꯨ ꯆꯟꯗ꯭ꯔꯁꯦꯈꯔꯒꯤ ꯃꯇꯧ ꯑꯗꯨꯗ ꯃꯤꯅꯨꯡꯁꯤ ꯑꯃ ꯄꯣꯛꯂꯛꯈꯤ꯫ ꯃꯍꯥꯛ ꯈꯛꯇꯅ ꯕꯣꯔ ꯃꯟꯇ꯭ꯔꯤ ꯍꯥꯏꯔꯤꯕ ꯃꯇꯤꯛ ꯆꯥꯕ ꯐꯝ ꯑꯁꯤ ꯃꯍꯥꯛꯅ ꯑꯣꯏꯔꯒꯅꯤ ꯍꯥꯏꯅ ꯈꯜꯂꯗꯨꯅ ꯈꯨꯗꯛ ꯑꯗꯨꯗ ꯆꯟꯗ꯭ꯔꯁꯦꯈꯔꯕꯨ ꯕꯣꯔ ꯃꯟꯇ꯭ꯔꯤ ꯍꯥꯞꯂꯝꯃꯤ꯫ ꯆꯟꯗ꯭ꯔꯁꯦꯈꯔꯒꯤ ꯑꯆꯨꯝꯕ ꯆꯠꯆꯕ ꯑꯃꯗꯤ ꯃꯍꯥꯛꯀꯤ ꯄꯥꯏꯔꯛꯀꯤ ꯂꯧꯁꯤꯡ, ꯑꯗꯨꯒ ꯃꯤꯉꯣꯟꯗ ꯐꯠꯇꯕ ꯋꯥꯈꯜ ꯈꯟꯗꯕ ꯑꯁꯤꯅ ꯂꯝꯖꯤꯡꯗꯨꯅ ꯅꯤꯡꯊꯧ ꯑꯗꯨꯒꯤ ꯊꯕꯛ ꯊꯧꯔꯝ ꯑꯃꯗꯤ ꯆꯥꯎꯈꯠ ꯊꯧꯔꯥꯡꯗ ꯌꯥꯝꯅ ꯆꯥꯎꯅ ꯃꯇꯦꯡ ꯄꯥꯡꯂꯝꯃꯤ꯫ ꯍꯥꯟꯅꯗꯒꯤ ꯍꯦꯟꯅ ꯋꯥꯠꯇ ꯄꯥꯗꯕ ꯂꯩꯕꯥꯛ ꯑꯃ ꯍꯥꯏꯕꯗꯨ ꯇꯞꯅ ꯇꯞꯅ ꯑꯣꯏꯕ ꯍꯧꯔꯛꯈꯤ꯫ ꯃꯇꯝ ꯑꯁꯤꯗ ꯅꯤꯡꯊꯧ ꯑꯁꯤꯅꯁꯨ ꯌꯥꯝꯅ ꯍꯔꯥꯎꯖꯔꯝꯃꯤ꯫ ꯁꯅꯥꯗꯤ ꯃꯩꯗ ꯏꯛꯂ ꯏꯛꯂꯒ ꯂꯪꯕ ꯍꯦꯟꯒꯠꯂꯛꯏ ꯍꯥꯏꯕꯒꯤ ꯃꯇꯧꯒꯨꯝꯅ, ꯆꯟꯗ꯭ꯔꯁꯦꯈꯔꯕꯨ ꯃꯥꯏꯊꯤꯕ ꯄꯤꯒꯦ ꯈꯟꯅ ꯈꯟꯅ ꯂꯥꯛꯈꯤꯕ ꯑꯗꯨꯗ ꯆꯟꯗ꯭ꯔꯁꯦꯈꯔꯒꯤ ꯑꯁꯦꯡꯕ ꯃꯁꯛ ꯑꯗꯨ ꯍꯦꯟꯅ ꯂꯪꯅ ꯉꯥꯟꯅ ꯎꯔꯛꯈꯤꯕꯅꯤ꯫ ꯍꯧꯖꯤꯛꯇꯤ ꯅꯤꯡꯊꯧ ꯑꯁꯤꯒꯤ ꯌꯦꯠꯀꯤ ꯈꯨꯕꯝꯗ ꯆꯟꯗ꯭ꯔꯁꯦꯈꯔꯅ ꯉꯥꯟꯊꯣꯏꯗꯨꯅ ꯂꯩꯕꯥꯛ ꯋꯥꯌꯦꯜ ꯕꯤꯆꯥꯔ ꯅꯤꯡꯊꯤꯅ ꯆꯠꯊꯔꯛꯂꯕꯗ ꯑꯋꯥꯕ ꯋꯥꯈꯜ ꯍꯥꯏꯕꯗꯨ ꯃꯥꯡꯈꯤꯔꯝꯃꯤ꯫ ꯑꯗꯨꯕꯨ ꯅꯨꯡꯉꯥꯏꯕꯒꯤ ꯃꯅꯥꯏꯗꯤ ꯑꯋꯥꯕꯅꯤ ꯍꯥꯏꯕꯗꯨꯃꯛ ꯊꯣꯛꯂꯔꯦ꯫ ꯏꯊꯥ ꯊꯥꯖꯗꯅ ꯂꯧꯃꯤ ꯑꯃꯈꯛꯀꯤ ꯋꯥꯀꯠ ꯂꯥꯛꯂꯦ꯫ ꯃꯃꯥꯡꯗ ꯑꯃꯨꯛꯇ ꯇꯥꯗ꯭ꯔꯤꯕ ꯋꯥꯀꯠ ꯑꯣꯏꯅ ꯊꯣꯛꯂꯔꯕ ꯑꯗꯨꯗ ꯗꯔꯕꯥꯔ ꯑꯗꯨ ꯇꯨꯃꯤꯟ ꯇꯨꯃꯤꯟ ꯂꯩꯅꯔꯝꯃꯤ꯫ ꯂꯧꯃꯤ ꯑꯗꯨꯅ ꯑꯁꯨꯝꯅ ꯍꯥꯏꯔꯛꯈꯤ, "ꯏꯅꯤꯡꯊꯧ, ꯑꯩꯍꯥꯛꯀꯤꯗꯤ ꯍꯥꯟꯅ ꯍꯥꯏꯖꯈ꯭ꯔꯤꯕ ꯑꯗꯨꯅꯤ꯫ ꯑꯩꯍꯥꯛꯀꯤ ꯂꯧꯐꯝ ꯑꯃꯈꯛ ꯂꯩꯖꯩ꯫ ꯃꯗꯨꯗꯒꯤ ꯊꯣꯔꯛꯄ ꯃꯅꯥ ꯃꯁꯤꯡꯅ ꯑꯩꯍꯥꯛꯀꯤ ꯏꯃꯨꯡ ꯃꯅꯨꯡꯒꯤ ꯑꯋꯥ ꯑꯅꯥ ꯄꯨꯖꯔꯤꯕꯅꯤ꯫ ꯑꯗꯨꯕꯨ ꯅꯨꯡꯖꯥꯎ ꯑꯗꯨꯅ ꯂꯧꯐꯝ ꯆꯠꯄꯒꯤ ꯂꯝꯕꯤ ꯑꯗꯨꯗ ꯊꯠꯆꯤꯟꯗꯨꯅ ꯂꯩꯈꯤꯕꯅ ꯑꯩꯉꯣꯟꯗ ꯍꯦꯟꯅ ꯑꯋꯥꯕ ꯍꯥꯏꯕꯗꯣ ꯑꯣꯏꯍꯜꯂꯦ꯫ ꯃꯗꯨꯃꯇꯪ ꯏꯅꯤꯡꯊꯧꯅ ꯁꯤꯟꯕꯤꯔꯒ ꯂꯧꯊꯣꯛꯄꯤꯔꯕꯗꯤ ꯅꯅꯥꯏ ꯑꯩꯍꯥꯛꯇꯤ ꯅꯨꯡꯉꯥꯏꯕꯒꯤ ꯄꯟꯈꯩ ꯂꯩꯔꯔꯣꯏꯗꯣ꯫ ꯑꯗꯨꯕꯨ ꯅꯨꯄꯥ, ꯅꯍꯥꯛꯅ ꯍꯥꯏꯔꯤꯕ ꯅꯨꯡꯖꯥꯎ ꯑꯗꯨꯗꯤ ꯆꯤꯡꯊꯣꯛꯄ, ꯏꯟꯊꯣꯛꯄ ꯅꯠꯇ꯭ꯔꯒꯅ ꯊꯥꯡꯗꯣꯛꯄ ꯉꯝꯒꯗꯕ ꯁꯒꯣꯜ ꯁꯥꯃꯨꯗꯤ ꯃꯇꯤꯛ ꯆꯥꯅ ꯂꯩꯕꯁꯨ ꯅꯠꯇꯦꯗꯣ꯫ ꯑꯗꯨꯅ ꯊꯨꯒꯥꯏꯗꯨꯅ ꯌꯦꯡꯁꯤ ꯍꯥꯏꯕꯗ ꯀꯔꯤ ꯈꯜꯂꯤ? ꯂꯧꯃꯤꯅ ꯈꯨꯝꯂꯛꯈꯤ, "ꯏꯅꯤꯡꯊꯧ, ꯃꯗꯨ ꯑꯃꯨꯛ ꯃꯐꯝ ꯑꯗꯨꯗ ꯊꯨꯒꯥꯏꯔꯕꯗꯤ ꯃꯐꯝ ꯑꯗꯨꯗꯤ ꯅꯨꯡꯖꯦꯡꯇꯅ ꯄꯤꯛ ꯊꯟꯈꯤꯗꯨꯅ ꯂꯧꯁꯤꯡ ꯎꯕ ꯑꯃꯨꯛ ꯌꯥꯔꯔꯣꯏꯗꯣ꯫" ꯂꯧꯃꯤ ꯑꯗꯨꯒꯤ ꯆꯀ꯭ꯔꯤ ꯑꯗꯨ ꯈꯨꯝꯐꯝ ꯀꯅꯥꯃꯠꯇ ꯈꯪꯂꯝꯗꯦ꯫ ꯑꯗꯨꯕꯨ ꯆꯟꯗ꯭ꯔꯁꯦꯈꯔꯗꯤ ꯊꯋꯥ ꯁꯥꯗꯅ ꯐꯝꯗꯨꯅ ꯂꯩꯔꯝꯃꯤ꯫ ꯃꯍꯥꯛꯀꯤ ꯃꯇꯧ ꯑꯗꯨꯗ ꯅꯤꯡꯊꯧ ꯑꯗꯨꯅ ꯐꯠ ꯑꯣꯟꯁꯤꯜꯂꯛꯇꯨꯅ ꯑꯁꯨꯝꯅ ꯍꯪꯂꯝꯃꯤ, "ꯕꯣꯔ ꯃꯟꯇ꯭ꯔꯤ ꯆꯟꯗ꯭ꯔꯁꯦꯈꯔ, ꯅꯍꯥꯛꯇꯤ ꯋꯥꯐꯝ ꯑꯁꯤꯗ ꯀꯔꯤ ꯈꯜꯂꯤ? ꯅꯍꯥꯛꯀꯤ ꯂꯧꯁꯤꯡ ꯑꯃꯠꯇ ꯄꯨꯊꯣꯔꯛꯎꯗꯅ꯫ ꯅꯍꯥꯛꯇꯅ ꯑꯁꯤꯒꯨꯝꯕ ꯋꯥꯀꯠꯁꯤꯡ ꯑꯁꯤ ꯋꯥꯔꯣꯏꯁꯤꯟ ꯄꯤꯗꯨꯅ ꯂꯥꯛꯈꯤꯕ ꯉꯥꯛꯇꯅꯤ꯫ ꯍꯟꯗꯛꯁꯨ ꯉꯝꯒꯅꯤ ꯍꯥꯏꯅ ꯈꯜꯂꯤ ꯑꯩꯍꯥꯛꯅ꯫ ꯀꯔꯤ ꯈꯜꯂꯤ?" ꯆꯟꯗ꯭ꯔꯁꯦꯈꯔ ꯉꯥꯏꯍꯥꯛꯇꯪꯗꯤ ꯇꯨꯃꯤꯟ ꯂꯩ, ꯑꯗꯨꯒ ꯑꯃꯨꯛ ꯈꯨꯝꯂꯛꯂꯝꯃꯤ, "ꯏꯅꯤꯡꯊꯧ, ꯅꯅꯥꯏꯗꯤ ꯏꯅꯤꯡꯊꯧꯅ ꯑꯗꯨꯝꯅ ꯍꯪꯒꯠꯄꯤꯔꯛꯄ ꯑꯗꯨ ꯉꯁꯥꯏ ꯃꯈꯩ ꯉꯥꯏꯗꯨꯅ ꯂꯩꯖꯔꯝꯕꯅꯤ꯫ ꯑꯇꯩ ꯑꯉꯝ ꯑꯊꯧ ꯀꯅꯥꯒꯨꯝꯕ ꯑꯃꯠꯇꯅ ꯋꯥꯀꯠ ꯑꯁꯤꯒꯤ ꯄꯥꯎꯈꯨꯝ ꯄꯤꯔꯛꯇ꯭ꯔꯕꯗ ꯅꯅꯥꯏ ꯑꯩꯍꯥꯛꯅꯗꯤ ꯄꯤꯖꯅꯤꯡꯗꯨꯅ ꯂꯩꯔꯝꯕꯅꯤ꯫ ꯑꯗꯨꯗ ꯑꯩꯍꯥꯛꯅ ꯍꯦꯛ ꯏꯅꯤꯡꯊꯧꯒꯤ ꯑꯌꯥꯕ ꯌꯥꯎꯗꯅ ꯄꯥꯎꯈꯨꯝ ꯄꯤꯊꯣꯛꯂꯨꯔꯕꯗꯤ ꯏꯅꯤꯡꯊꯧꯒꯤ ꯃꯥꯌꯣꯛꯇ ꯉꯥꯡꯂꯨꯕ ꯇꯥꯔꯒꯗ꯭ꯔꯥ ꯈꯟꯗꯨꯅ ꯇꯨꯃꯤꯟꯅ ꯍꯦꯛ ꯂꯩꯖꯔꯝꯕꯅꯤ꯫" ꯅꯤꯡꯊꯧꯅ ꯍꯥꯏꯔꯝꯃꯤ, "ꯑꯦ, ꯑꯗꯨꯒꯤꯗꯤ ꯀꯔꯤꯁꯨ ꯊꯣꯏꯗꯣꯛꯄ ꯂꯩꯇꯦ꯫ ꯍꯥꯏꯌꯨ, ꯍꯥꯏꯌꯨ, ꯅꯍꯥꯛꯅ ꯉꯝꯒꯅꯤ ꯍꯥꯏꯔꯤꯕ ꯑꯗꯨ ꯀꯔꯤ ꯀꯝꯗꯧꯕꯅꯣ? ꯃꯌꯦꯛ ꯁꯦꯡꯅ ꯅꯨꯄꯥ ꯑꯁꯤꯗ ꯇꯝꯈꯣ꯫" ꯆꯟꯗ꯭ꯔꯁꯦꯈꯔꯅ ꯈꯨꯝꯃꯤ, "ꯅꯨꯡꯁꯤꯔꯕ ꯃꯔꯨꯞ, ꯑꯩꯍꯥꯛꯅ ꯍꯥꯏꯖꯒꯗꯕ ꯑꯁꯤꯗꯤ ꯀꯔꯤꯁꯨ ꯅꯠꯇꯦꯗꯣ꯫ ꯊꯥ ꯑꯃꯒꯤ ꯃꯇꯝꯗꯤ ꯄꯤꯕꯤꯌꯨ꯫ ꯊꯥ ꯑꯃ ꯑꯁꯤꯗ ꯑꯩꯍꯥꯛꯀꯤ ꯄꯥꯡꯒꯜ ꯊꯧꯅꯥ ꯈꯔꯗꯤ ꯁꯦꯝꯒꯠꯄ ꯁꯥꯒꯠꯄ ꯃꯊꯧ ꯇꯥꯏ꯫ ꯑꯗꯨꯅ ꯅꯨꯡꯇꯤ ꯅꯨꯃꯤꯠ ꯈꯨꯗꯤꯡꯒꯤ ꯂꯐꯣꯏ, ꯁꯪꯒꯣꯝ, ꯌꯦꯔꯨꯝ ꯑꯩꯉꯣꯟꯗ ꯁꯤꯟꯅꯕꯤꯕꯗꯤ ꯉꯝꯕꯤꯒꯗ꯭ꯔꯥ?" ꯂꯧꯃꯤ ꯑꯗꯨ ꯃꯃꯤꯠ ꯀꯣꯔꯣꯛ ꯀꯣꯔꯣꯛ ꯑꯣꯠꯇꯨꯅ ꯌꯦꯡꯉꯤ, ꯉꯝꯃꯣꯏ ꯍꯥꯏꯕꯒꯤ ꯏꯪꯒꯤꯠ ꯑꯃꯒꯨꯝꯃꯤ꯫ ꯃꯗꯨꯗ ꯅꯤꯡꯊꯧ ꯑꯗꯨꯅ ꯐꯠ ꯑꯣꯛꯇꯨꯅ ꯑꯁꯨꯝꯅ ꯈꯨꯝꯃꯤ, ꯍꯥꯏꯌꯨ, ꯍꯥꯏꯌꯨ, ꯅꯍꯥꯛꯀꯤ ꯗꯔꯀꯥꯔ ꯂꯩꯕ ꯄꯣꯠꯁꯛ ꯈꯨꯗꯤꯡꯃꯛ ꯑꯩꯍꯥꯛꯅ ꯅꯨꯄꯥ ꯑꯁꯤꯒꯤ ꯃꯍꯨꯠ ꯁꯤꯟꯗꯨꯅ ꯈꯨꯗꯤꯡꯃꯛ ꯅꯉꯣꯟꯗ ꯁꯤꯟꯅꯒꯅꯤ꯫" ꯆꯟꯗ꯭ꯔꯁꯦꯈꯔꯅ ꯈꯨꯝꯃꯤ, "ꯏꯅꯤꯡꯊꯧꯅ ꯊꯧꯖꯥꯟꯕꯤꯔꯕꯗꯤ ꯑꯩꯍꯥꯛꯅ ꯍꯥꯏꯔꯤꯕ ꯂꯐꯣꯏ, ꯁꯪꯒꯣꯝ, ꯌꯦꯔꯨꯝ ꯑꯁꯤꯃ ꯊꯧꯔꯥꯡ ꯇꯧꯕꯤꯌꯨ, ꯑꯗꯨꯒ ꯂꯣꯏꯅꯅ ꯂꯁꯤꯡ ꯃꯐꯣꯜꯇꯅ ꯁꯦꯝꯕ ꯀꯥꯡꯊꯣꯟ, ꯃꯗꯨꯒꯤ ꯃꯊꯛꯇ ꯐꯩꯖꯨꯞ ꯃꯣꯟ ꯃꯣꯟ ꯂꯥꯎꯕ ꯑꯃꯗꯤ ꯃꯣꯝꯄꯥꯛꯁꯨ ꯏꯅꯤꯡꯊꯧꯅ ꯍꯥꯞꯄꯤꯔꯕ ꯑꯗꯨꯒꯨꯝꯂꯕ ꯑꯃꯣꯟꯕ ꯀꯥꯡꯊꯣꯟ ꯑꯗꯨ ꯁꯤꯟꯅꯕꯤꯌꯨꯗꯣ꯫ ꯃꯁꯤ ꯄꯨꯝꯅꯃꯛ ꯑꯁꯤ ꯅꯨꯡꯖꯥꯎ ꯑꯗꯨꯕꯨ ꯑꯩꯍꯥꯛꯅ ꯊꯥꯡꯗꯣꯛꯄ ꯉꯝꯅꯅꯕ ꯄꯥꯡꯒꯜ ꯂꯣꯛꯆꯅꯕ ꯍꯥꯏꯖꯔꯤꯕꯅꯤ꯫ ꯂꯥꯟꯅ ꯈꯟꯕꯤꯒꯅꯨꯀꯣ, ꯏꯅꯤꯡꯊꯧ꯫" ꯅꯤꯡꯊꯧꯅ ꯈꯨꯝꯂꯛꯂꯝꯃꯤ, "ꯐꯔꯦ, ꯐꯔꯦ꯫ ꯅꯍꯥꯛꯅ ꯍꯥꯏꯔꯤꯕ ꯑꯄꯥꯝꯕ ꯈꯨꯗꯤꯡꯃꯛꯇꯣ ꯉꯁꯤꯗꯒꯤ ꯍꯧꯔꯒ ꯊꯥ ꯑꯃ ꯆꯨꯞꯅ ꯄꯤꯔꯒꯅꯤ꯫ ꯑꯗꯨꯒ ꯊꯥ ꯍꯦꯛ ꯐꯥꯕ ꯃꯤꯀꯨꯞꯇ ꯅꯨꯄꯥ ꯑꯁꯤꯅ ꯍꯥꯏꯔꯤꯕ ꯋꯥꯐꯝꯁꯤꯒꯤ ꯋꯥꯔꯣꯏꯁꯤꯟꯗꯣ ꯆꯞ ꯆꯥꯅ ꯄꯨꯔꯛꯀꯗꯕꯅꯤ꯫ ꯑꯗꯨꯒ ꯅꯨꯄꯥ, ꯅꯍꯥꯛꯁꯨ ꯑꯩꯍꯥꯛꯀꯤ ꯕꯣꯔ ꯃꯟꯇ꯭ꯔꯤ ꯑꯁꯤꯅ ꯍꯥꯏꯔꯤꯕ ꯃꯤꯀꯨꯞ ꯑꯁꯤ ꯐꯥꯎꯕꯗꯤ ꯋꯥꯔꯕꯁꯨ ꯋꯥꯅ ꯉꯥꯏꯔꯣꯀꯣ꯫ ꯑꯗꯨꯒ ꯅꯨꯃꯤꯠ ꯑꯗꯨꯗ ꯑꯃꯨꯛ ꯅꯍꯥꯛꯀꯤ ꯂꯧꯐꯝ ꯑꯗꯨꯗ ꯄꯨꯟꯅ ꯊꯦꯡꯅꯔꯁꯤ꯫" ꯑꯁꯤ ꯍꯥꯏꯔꯝꯗꯨꯅ ꯅꯤꯡꯊꯧ ꯑꯗꯨ ꯆꯪꯈꯤꯔꯝꯃꯤ꯫ ꯂꯧꯃꯤ ꯅꯨꯄꯥ ꯑꯗꯨꯁꯨ ꯏꯉꯛ ꯉꯛꯅ ꯀꯔꯝꯅꯕꯨ ꯇꯧꯒꯗꯧꯔꯤꯕꯅꯣ ꯈꯟꯗꯨꯅ ꯆꯠꯈꯤ꯫ ꯑꯉꯝꯕ ꯐꯝꯅꯥꯏꯕꯁꯤꯡ ꯑꯗꯨꯁꯨ ꯆꯟꯗ꯭ꯔꯁꯦꯈꯔꯗ ꯇꯤꯉꯛ ꯇꯤꯉꯛ ꯌꯦꯡꯅꯔꯝꯗꯨꯅ ꯇꯨꯃꯤꯟ ꯇꯨꯃꯤꯟ ꯍꯟꯅꯈ꯭ꯔꯦ꯫ ꯑꯗꯨꯕꯨ ꯆꯟꯗ꯭ꯔꯁꯦꯈꯔꯗꯤ ꯀꯔꯤꯁꯨ ꯅꯥꯆꯨꯡꯗꯅ ꯃꯣꯟꯗꯥ ꯌꯥꯝꯅ ꯅꯨꯡꯉꯥꯏꯅ ꯃꯌꯨꯝꯗ ꯍꯜꯂꯛꯈꯤ꯫ ꯍꯥꯏꯔꯤꯕ ꯅꯨꯃꯤꯠ ꯑꯁꯤꯗꯒꯤ ꯍꯧꯔꯗꯨꯅ ꯆꯟꯗ꯭ꯔꯁꯦꯈꯔ ꯃꯍꯥꯛꯀꯤ ꯃꯌꯨꯝꯗ ꯃꯍꯥꯛꯅ ꯍꯥꯏꯔꯝꯕ ꯐꯃꯨꯡ ꯑꯗꯨꯃꯛ ꯊꯤꯜꯂꯛꯂꯝꯃꯤ꯫ ꯂꯐꯣꯏ, ꯁꯪꯒꯣꯝ, ꯌꯦꯔꯨꯝ ꯄꯨꯝꯅꯃꯛ ꯑꯃꯠꯇ ꯋꯥꯠꯇꯅ ꯁꯤꯟꯅꯔꯦ꯫ ꯅꯤꯡꯊꯧꯒꯤ ꯃꯅꯥꯏ ꯃꯁꯜꯁꯤꯡ ꯑꯗꯨ ꯄꯨꯝꯅꯃꯛ ꯁꯤꯟꯅꯔꯝꯂꯕ ꯃꯇꯨꯡꯗ ꯍꯟꯈꯤ꯫ ꯆꯟꯗ꯭ꯔꯁꯦꯈꯔꯗꯤ ꯍꯥꯟꯅ ꯅꯨꯡꯉꯥꯏꯅ ꯂꯩꯔꯝꯕꯒꯤ ꯃꯊꯛꯇ ꯑꯃꯨꯛꯀ ꯍꯦꯟꯅ ꯅꯨꯡꯉꯥꯏꯔꯝꯃꯤ꯫ ꯆꯥꯗꯨꯅ, ꯊꯛꯇꯨꯅ, ꯇꯨꯝꯗꯨꯅ ꯌꯥꯝꯅ ꯅꯨꯡꯉꯥꯏꯅ ꯂꯩꯔꯛꯄ ꯑꯁꯤꯗ ꯊꯥ ꯑꯃ ꯃꯄꯨꯡ ꯆꯞ ꯆꯥꯅ ꯐꯥꯔꯦ꯫ ꯃꯊꯪꯒꯤ ꯑꯌꯨꯛ ꯑꯉꯟꯕ ꯑꯗꯨꯗ ꯆꯟꯗ꯭ꯔꯁꯦꯈꯔꯅ ꯃꯤꯠꯀꯞ ꯊꯣꯛꯂꯛꯄ ꯃꯇꯝ ꯑꯗꯨꯗ ꯍꯥꯟꯅꯒꯨꯝꯅ ꯂꯝꯕꯤ ꯁꯣꯔꯣꯛ ꯑꯗꯨ ꯃꯈꯣꯜ ꯃꯋꯥ ꯑꯃꯠꯇ ꯇꯥꯈꯤꯗ꯭ꯔꯦ꯫ ꯃꯗꯨꯒꯤ ꯃꯍꯨꯠ ꯂꯧꯃꯤ ꯑꯗꯨꯅ ꯇꯥꯛꯂꯝꯕ ꯃꯍꯥꯛꯀꯤ ꯂꯧꯐꯝ ꯂꯩꯔꯤꯕ ꯑꯗꯣꯝꯗ ꯃꯤꯌꯥꯝꯅ ꯅꯤꯟꯕꯨꯡ ꯅꯤꯡꯕꯨꯡ ꯉꯥꯡꯅ ꯁꯣꯟꯅꯕꯒꯤ ꯁꯣꯟꯊꯥꯡꯅꯔꯕ ꯈꯣꯟꯖꯦꯜ ꯀꯌꯥ ꯇꯥꯔꯛꯂꯝꯃꯤ꯫ ꯆꯟꯗ꯭ꯔꯁꯦꯈꯔꯗꯤ ꯃꯗꯨ ꯈꯟꯕꯨ ꯈꯟꯖꯤꯜꯂꯨꯗ꯭ꯔꯕꯅꯤ꯫ ꯃꯍꯥꯛ ꯃꯆꯤꯟ ꯃꯌꯥ ꯇꯦꯡꯗꯨꯅ ꯂꯧꯕꯨꯛ ꯑꯗꯨꯒꯤ ꯃꯥꯏꯀꯩ ꯄꯥꯡꯅꯅꯕ ꯍꯣꯠꯅꯔꯤꯉꯩ, ꯅꯤꯡꯊꯧ ꯑꯗꯨꯁꯨ ꯂꯥꯟꯃꯤꯁꯤꯡꯒ ꯂꯣꯏꯅꯅ ꯃꯍꯥꯛꯀꯤ ꯃꯥꯏꯀꯩ ꯇꯝꯅ ꯂꯥꯛꯂꯝꯃꯤ꯫ ꯃꯍꯥꯛꯀꯤ ꯁꯒꯣꯜ ꯒꯥꯔꯤ ꯑꯗꯨꯗ ꯆꯟꯗ꯭ꯔꯁꯦꯈꯔꯕꯨ ꯇꯣꯡꯍꯟꯗꯨꯅ ꯂꯧꯐꯝ ꯑꯗꯨ ꯇꯝꯅ ꯂꯥꯛꯂꯝꯃꯤ꯫ ꯂꯝꯕꯤꯗ ꯂꯥꯛꯅ ꯂꯥꯛꯅ ꯅꯤꯡꯊꯧ ꯑꯗꯨꯅ ꯑꯁꯨꯝꯅ ꯍꯪꯉꯤ, "ꯕꯣꯔ ꯃꯟꯇ꯭ꯔꯤ, ꯅꯍꯥꯛꯄꯨ ꯅꯨꯡꯖꯥꯎ ꯑꯗꯨꯕꯨ ꯇꯁꯦꯡꯅ ꯊꯥꯡꯗꯣꯛꯄ ꯉꯝꯒꯗ꯭ꯔꯅꯦ?" ꯆꯟꯗ꯭ꯔꯁꯦꯈꯔꯅ ꯈꯨꯝꯃꯤ, "ꯏꯅꯤꯡꯊꯧ, ꯃꯗꯨꯒꯤꯗꯃꯛꯇꯅꯤ ꯏꯅꯤꯡꯊꯧꯗꯒꯤ ꯑꯩꯍꯥꯛꯅ ꯅꯤꯖꯈꯤꯕ ꯄꯣꯠꯂꯝꯁꯤꯡ ꯑꯗꯣ꯫ ꯍꯧꯖꯤꯛꯇꯤ ꯌꯦꯡꯕꯤꯌꯨ, ꯑꯩꯍꯥꯛꯀꯤ ꯄꯥꯝꯕꯣꯝꯁꯦ꯫" ꯑꯁꯤ ꯍꯥꯏꯗꯨꯅ ꯊꯥ ꯑꯃ ꯆꯨꯞꯅ ꯇꯨꯝꯗꯨꯅ ꯆꯥꯗꯨꯅ ꯂꯩꯔꯛꯄꯒꯤ ꯅꯣꯏ ꯅꯣꯏ ꯂꯥꯎꯔꯕ ꯄꯥꯝꯕꯣꯝ ꯑꯗꯨ ꯐꯨꯔꯤꯠ ꯑꯗꯨ ꯆꯤꯡꯈꯠꯇꯨꯅ ꯎꯠꯂꯝꯃꯤ꯫ ꯃꯗꯨ ꯎꯔꯨꯕꯗ ꯅꯣꯛꯐꯦꯠ ꯇꯧꯔꯒ ꯅꯤꯡꯊꯧ ꯑꯗꯨꯅ ꯑꯁꯨꯝꯅ ꯍꯥꯏꯔꯝꯃꯤ, "ꯏꯁ! ꯅꯍꯥꯛꯀꯤ ꯄꯥꯝꯕꯣꯝ ꯑꯁꯤꯗꯤ ꯅꯣꯏꯔꯦꯗ꯫ ꯈꯖꯥꯏ ꯑꯃꯗꯤ ꯄꯨꯛ ꯑꯗꯨꯁꯨ ꯍꯥꯟꯅꯗꯒꯤ ꯍꯦꯟꯅ ꯅꯣꯏ ꯆꯥꯎꯔꯦ꯫ ꯃꯗꯨꯅꯕꯨ ꯅꯨꯡꯖꯥꯎ ꯑꯗꯨꯕꯨ ꯇꯁꯦꯡꯅ ꯊꯥꯡꯕ ꯉꯝꯒꯅꯤ ꯍꯥꯏꯕꯗꯤ ꯑꯩꯍꯥꯛꯇꯤ ꯊꯥꯖꯗꯦꯕꯣ꯫ ꯅꯨꯡꯖꯥꯎ ꯊꯥꯡꯗꯣꯛꯄꯗꯤ ꯂꯥꯏꯔꯗꯅ ꯍꯣꯔꯦꯟ ꯅꯨꯡꯖꯥꯎꯗꯨꯅ ꯑꯃꯨꯛ ꯅꯟꯗꯅ ꯅꯊ꯭ꯋꯥꯏꯗꯣ ꯃꯥꯡꯒꯅꯤꯀꯣ꯫" ꯅꯤꯡꯊꯧ ꯑꯗꯨꯒꯤ ꯐꯥꯒꯤ ꯑꯗꯨꯗ ꯆꯟꯗ꯭ꯔꯁꯦꯈꯔ ꯊꯋꯥꯏ ꯇꯥꯅ ꯅꯣꯛꯆꯩ꯫ ꯆꯟꯗ꯭ꯔꯁꯦꯈꯔꯅ ꯍꯥꯏꯔꯝꯃꯤ, "ꯏꯅꯤꯡꯊꯧ, ꯌꯦꯡꯗꯃꯛ ꯌꯦꯡꯕꯤꯌꯨ꯫" ꯑꯁꯨꯝꯅ ꯃꯈꯣꯏ ꯂꯧꯐꯝ ꯑꯗꯨ ꯌꯧꯁꯤꯜꯂꯛꯂꯦ꯫ ꯆꯍꯤꯒꯤ ꯀꯨꯝꯍꯩ ꯍꯔꯥꯎ ꯑꯃ ꯊꯣꯛꯄꯒꯨꯝꯅ ꯇꯤꯜꯂꯝꯂꯤꯕ ꯃꯤꯌꯥꯝ ꯑꯗꯨꯗ ꯅꯤꯡꯊꯧ ꯑꯗꯨꯗꯤ ꯃꯤꯌꯥꯝ ꯃꯃꯥꯡ ꯑꯗꯨꯗ ꯊꯕꯛ ꯑꯁꯤ ꯄꯥꯡꯊꯣꯛꯄ ꯉꯝꯗꯗꯨꯅ ꯆꯣꯞꯂꯒꯗ꯭ꯔꯥ ꯍꯥꯏꯅ ꯈꯟꯕꯗ ꯅꯨꯡꯅꯥꯡꯕ ꯐꯥꯎꯔꯝꯃꯤ꯫ ꯑꯗꯨꯕꯨ ꯆꯟꯗ꯭ꯔꯁꯦꯈꯔꯗꯤ ꯁꯒꯣꯜ ꯒꯥꯔꯤ ꯑꯗꯨꯗꯒꯤ ꯉꯝꯕꯣꯏ ꯉꯝꯗꯕꯣꯏ ꯌꯨ ꯉꯥꯎꯔꯕ ꯃꯤ ꯑꯃꯒꯨꯝꯅ ꯀꯨꯝꯊꯔꯛꯂꯝꯃꯤ꯫ ꯃꯍꯥꯛꯀꯤ ꯃꯇꯧꯗꯕꯨ ꯃꯤꯌꯥꯝꯁꯤꯡ ꯑꯗꯨꯅ ꯈꯨꯅꯤꯡ ꯀꯥꯡꯈꯠ ꯀꯥꯡꯈꯠꯇꯨꯅ ꯌꯦꯡꯅꯔꯝꯃꯤ꯫ ꯂꯧꯃꯤ ꯑꯗꯨꯁꯨ ꯅꯨꯡꯖꯥꯎ ꯑꯗꯨꯒꯤ ꯃꯅꯥꯛꯇ ꯂꯦꯞꯇꯨꯅ ꯃꯈꯣꯏꯕꯨ ꯉꯥꯏꯔꯝꯃꯤ꯫ ꯋꯥ ꯃꯆꯦꯠ ꯑꯃꯠꯇ ꯉꯥꯡꯅꯗꯅ ꯂꯩꯔꯤꯕ ꯑꯗꯨꯗ ꯆꯟꯗ꯭ꯔꯁꯦꯈꯔ ꯃꯁꯥ ꯃꯎ ꯊꯦꯛ ꯅꯧꯗꯨꯅ ꯅꯨꯡꯖꯥꯎ ꯑꯗꯨꯒꯤ ꯃꯅꯥꯛ ꯇꯝꯅ ꯍꯥꯏ ꯍꯥꯏꯗꯨꯅ ꯆꯪꯁꯤꯟꯈꯤ꯫ ꯑꯗꯨꯒ ꯑꯁꯨꯝꯅ ꯍꯥꯏꯔꯝꯃꯤ, "ꯃꯔꯨꯞ, ꯃꯁꯤꯔꯥ ꯅꯍꯥꯛꯀꯤ ꯅꯨꯡꯖꯥꯎ ꯍꯥꯏꯕꯗꯣ?" ꯂꯧꯃꯤꯅ ꯈꯨꯝꯃꯤ, "ꯑꯍꯣꯏ, ꯑꯉꯝꯕ꯫" ꯆꯟꯗ꯭ꯔꯁꯦꯈꯔꯅ ꯍꯥꯏꯔꯝꯃꯤ, "ꯈꯔ ꯂꯥꯞꯅ ꯍꯟꯗꯣꯛꯄꯤꯌꯨ꯫ ꯑꯩꯍꯥꯛ ꯅꯨꯡꯖꯥꯎꯁꯦ ꯊꯥꯡꯗꯣꯛꯅꯕ ꯍꯣꯠꯅꯒꯦ꯫" ꯑꯁꯤ ꯍꯥꯏꯗꯨꯅ ꯐꯨꯔꯤꯠ ꯑꯗꯨ ꯄꯥꯝꯕꯣꯝ ꯌꯧꯅ ꯇꯥꯈꯠꯂꯤ, ꯑꯗꯨꯒ ꯅꯨꯡꯖꯥꯎ ꯑꯗꯨꯗ ꯃꯈꯨꯠꯅ ꯂꯥꯏꯕꯛ ꯑꯍꯨꯝꯂꯛ ꯀꯠꯂꯒ ꯐꯠ ꯑꯣꯟꯊꯣꯔꯛꯂꯒ ꯑꯁꯨꯝꯅ ꯍꯥꯏꯔꯝꯃꯤ, "ꯏꯅꯤꯡꯊꯧ, ꯅꯨꯡꯖꯥꯎ ꯑꯁꯤ ꯑꯩꯍꯥꯛ ꯊꯥꯡꯗꯣꯛꯆꯔꯒꯦ꯫ ꯑꯗꯨꯕꯨ ꯑꯩꯍꯥꯛꯀꯤ ꯏꯅꯪꯒꯟ ꯑꯁꯤꯗ ꯊꯣꯡꯒꯠꯄꯤꯅꯕ ꯃꯤꯑꯣꯏ ꯑꯃꯈꯛ ꯃꯐꯝ ꯑꯁꯤꯗꯒꯤ ꯊꯧꯔꯥꯡ ꯇꯧꯕꯤꯌꯨ꯫ ꯃꯔꯨꯞ, ꯅꯍꯥꯛꯅ ꯃꯇꯦꯡ ꯄꯥꯡꯉꯁꯨ ꯌꯥꯏꯗ꯫" ꯑꯁꯨꯝꯅ ꯏꯔꯥꯏ ꯂꯥꯏꯅ ꯆꯟꯗ꯭ꯔꯁꯦꯈꯔꯅ ꯆꯂꯥꯛ ꯁꯥꯟꯅꯔꯛꯄ ꯑꯗꯨꯗ ꯅꯤꯡꯊꯧ ꯑꯗꯨ ꯑꯉꯛꯄ ꯐꯥꯎꯔꯝꯃꯤ꯫ ꯃꯤꯌꯥꯝꯁꯤꯡ ꯑꯗꯨꯁꯨ ꯁꯤꯊ ꯁꯤꯊ ꯅꯣꯛꯄꯁꯨ ꯌꯥꯎꯔꯦ꯫ ꯑꯗꯨꯕꯨ ꯂꯧꯃꯤ ꯑꯗꯨꯗꯤ ꯈꯨꯝꯐꯝ ꯇꯧꯐꯝ ꯈꯪꯗꯗꯨꯅ ꯃꯃꯥꯏ ꯃꯃꯤꯠ ꯉꯥꯡꯁꯤꯜꯂꯛꯂꯝꯃꯤ꯫ ꯅꯤꯡꯊꯧ ꯑꯗꯨꯅ ꯆꯟꯗ꯭ꯔꯁꯦꯈꯔꯒꯤ ꯄꯥꯎꯈꯨꯝ ꯑꯗꯨꯁꯨ ꯑꯁꯨꯝꯅ ꯄꯤꯔꯛꯈꯤ, "ꯕꯣꯔ ꯃꯟꯇ꯭ꯔꯤ, ꯀꯔꯤꯅꯣ ꯅꯍꯥꯛꯅ ꯍꯥꯏꯈꯤꯕꯗꯤ? ꯅꯍꯥꯛꯅ ꯊꯥꯡꯗꯣꯛꯀꯅꯤ ꯈꯛꯇꯃꯛ ꯍꯥꯏꯈꯤꯕꯗꯥꯏꯅꯦ?" ꯆꯟꯗ꯭ꯔꯁꯦꯈꯔꯅ ꯈꯨꯝꯃꯤ, "ꯃꯥꯅꯤ, ꯑꯆꯨꯝꯕꯅꯤ, ꯏꯅꯤꯡꯊꯧ꯫ ꯑꯗꯨꯕꯨ ꯑꯩꯍꯥꯛꯇꯤ ꯑꯁꯤꯒꯨꯝꯕ ꯅꯨꯡꯖꯥꯎ ꯑꯁꯤ ꯏꯅꯪꯒꯟꯗ ꯊꯣꯡꯒꯠꯇꯨꯅ ꯄꯣꯔꯒ ꯄꯨꯖꯩꯗꯣ꯫ ꯑꯗꯨꯗ ꯊꯣꯡꯒꯠꯄꯤꯅꯕ ꯃꯤꯑꯣꯏ ꯑꯃꯈꯛꯇꯪꯗꯤ ꯄꯥꯝꯖꯕ꯫ ꯑꯗꯨꯒꯤ ꯍꯪꯖꯕꯅꯤ꯫" ꯂꯧꯁꯤꯡꯅ ꯁꯥꯃꯨ ꯐꯥꯈ꯭ꯔꯕ ꯆꯟꯗ꯭ꯔꯁꯦꯈꯔꯒꯤ ꯋꯥꯐꯝ ꯑꯗꯨꯗ ꯎꯄꯥꯏ ꯂꯩꯇ꯭ꯔꯕ ꯅꯤꯡꯊꯧ ꯑꯗꯨꯁꯨ ꯍꯧꯅ ꯅꯣꯛꯊꯣꯔꯛꯂꯝꯃꯤ꯫ ꯑꯗꯨꯕꯨ ꯂꯧꯃꯤ ꯑꯗꯨꯗꯤ ꯏꯀꯥꯏ ꯅꯨꯡꯁꯤ ꯌꯥꯅꯔꯦ꯫ ꯃꯇꯥꯡ ꯑꯁꯤꯗ ꯇꯥꯟꯖꯥ ꯂꯧꯔꯗꯨꯅ ꯆꯟꯗ꯭ꯔꯁꯦꯈꯔꯅ ꯑꯃꯨꯛ ꯍꯥꯏꯔꯝꯃꯤ, "ꯌꯦꯡꯉꯨ ꯃꯔꯨꯞ, ꯀꯥꯟꯅꯗꯕꯗ ꯋꯥꯈꯜ ꯋꯥꯍꯟꯕ ꯇꯝꯒꯅꯨ꯫ ꯑꯩꯈꯣꯏ ꯈꯨꯗꯤꯡꯃꯛ ꯃꯤꯑꯣꯏꯕ ꯉꯥꯛꯇꯅꯤ꯫ ꯀꯅꯥꯅꯁꯨ ꯑꯍꯦꯟꯕ ꯄꯥꯡꯒꯜ ꯊꯧꯅꯥ ꯂꯧꯁꯤꯡ ꯌꯥꯎꯕ ꯅꯠꯇꯦ꯫ ꯃꯃꯥꯡꯗ ꯏꯅꯤꯡꯊꯧꯅꯁꯨ ꯃꯁꯤꯕꯨ ꯏꯟꯊꯣꯛꯄ ꯉꯝꯒꯗꯕ ꯁꯒꯣꯜ ꯁꯥꯃꯨ ꯂꯩꯇꯦ ꯍꯥꯏꯗꯅ ꯍꯥꯏꯈ꯭ꯔꯕꯅꯤ꯫ ꯑꯗꯨꯒꯤꯁꯨ ꯃꯊꯛꯇ ꯅꯨꯡꯖꯥꯎ ꯑꯁꯤ ꯊꯨꯒꯥꯏꯗꯨꯅ ꯂꯝꯕꯤ ꯐꯥꯠꯂꯁꯤ ꯍꯥꯏꯔꯕꯁꯨ ꯅꯍꯥꯛꯅ ꯑꯅꯝ ꯀꯟꯗꯅ ꯆꯀ꯭ꯔꯤ ꯊꯥꯡꯂꯗꯨꯅ ꯃꯌꯥꯗꯦꯗꯣ꯫ ꯃꯗꯨꯒꯤ ꯄꯥꯎꯈꯨꯝꯅꯤ ꯑꯩꯍꯥꯛꯅ ꯉꯁꯤ ꯄꯤꯔꯤꯕ ꯑꯁꯦ꯫" ꯆꯟꯗ꯭ꯔꯁꯦꯈꯔꯒꯤ ꯄꯥꯎꯈꯨꯝ ꯑꯗꯨ ꯇꯥꯕꯗ ꯂꯧꯃꯤ ꯑꯗꯨ ꯃꯈꯨꯠ ꯂꯣꯟꯅꯗꯨꯅ ꯅꯤꯡꯊꯧꯒꯤ ꯃꯅꯥꯛꯇ ꯆꯪꯗꯨꯅ ꯂꯥꯟꯈ꯭ꯔꯦ ꯍꯥꯏꯅ ꯍꯥꯏꯖꯔꯝꯃꯤ꯫ ꯉꯥꯛꯄꯤ ꯍꯩꯔꯕ ꯅꯤꯡꯊꯧ ꯑꯗꯨꯅ ꯉꯥꯛꯄꯤꯔꯕꯗ ꯅꯨꯡꯖꯥꯎ ꯑꯗꯨꯕꯨ ꯂꯥꯟꯃꯤ ꯀꯌꯥ ꯁꯤꯖꯤꯟꯅꯗꯨꯅ ꯃꯆꯦꯠ ꯃꯆꯦꯠ ꯊꯨꯒꯥꯏꯗꯨꯅ ꯁꯤꯡꯀꯨꯞ ꯁꯥꯅ ꯀꯥꯏꯍꯜꯂꯝꯃꯤ꯫ ꯂꯧ ꯎꯕ ꯃꯇꯝꯗ ꯑꯀꯥꯏꯕ ꯂꯩꯇꯅꯕ ꯍꯥꯏꯗꯨꯅ ꯑꯃꯨꯛꯁꯨ ꯁꯤꯡꯀꯨꯞ ꯁꯥꯅ ꯀꯥꯏꯔꯕ ꯅꯨꯡ ꯃꯆꯦꯠꯁꯤꯡ ꯑꯗꯨ ꯃꯐꯝ ꯆꯥꯕ ꯑꯃꯗ ꯍꯣꯟꯗꯣꯛꯇꯨꯅ ꯂꯧꯃꯤ ꯑꯗꯨꯒꯤ ꯑꯋꯥꯕ ꯑꯗꯨ ꯀꯣꯛꯍꯜꯂꯝꯃꯤ꯫ ꯑꯁꯨꯝꯅ ꯊꯦꯡꯈꯥꯡ ꯀꯌꯥꯗ ꯂꯨꯔ ꯂꯨꯔꯕ ꯋꯥꯀꯠ ꯀꯌꯥ ꯏꯔꯥꯏ ꯂꯥꯏꯅ ꯂꯧꯁꯤꯡ ꯁꯤꯖꯤꯟꯅꯗꯨꯅ ꯋꯥꯔꯣꯏꯁꯤꯟ ꯐꯪꯍꯟꯗꯨꯅ ꯅꯤꯡꯊꯧ ꯑꯗꯨꯕꯨ ꯑꯋꯥꯕ ꯋꯥꯈꯜ ꯄꯣꯛꯍꯜꯂꯝꯗꯦ꯫ ꯃꯍꯥꯛꯀꯤ ꯃꯔꯧꯁꯤꯡ ꯑꯗꯨꯇꯅ ꯂꯩꯕꯥꯛ ꯁꯤꯟꯕ ꯊꯨꯡꯅ ꯌꯨꯝꯊꯣꯡ ꯈꯨꯗꯤꯡ ꯋꯥꯔꯤꯅꯔꯝꯃꯤ꯫ ꯑꯃꯗꯤ ꯆꯟꯗ꯭ꯔꯁꯦꯈꯔꯕꯨ ꯁꯣꯟꯅꯔꯝꯃꯤ꯫ ꯃꯇꯝ ꯑꯃꯗ ꯕꯥꯒꯗꯥꯗ ꯑꯃꯗꯤ ꯁꯂꯥꯗꯤꯟ ꯍꯥꯏꯔꯤꯕ ꯂꯩꯕꯥꯛ ꯑꯅꯤꯁꯤ ꯌꯥꯝꯅ ꯀꯟꯅ ꯂꯥꯟ ꯁꯣꯛꯅꯔꯝꯃꯤ꯫ ꯂꯥꯟ ꯑꯗꯨꯅ ꯃꯔꯝ ꯑꯣꯏꯔꯒ ꯂꯩꯕꯥꯛ ꯑꯅꯤꯗꯨꯒꯤ ꯂꯥꯟꯃꯤ ꯇꯦꯡꯒꯣꯜ ꯀꯌꯥꯗꯒꯤ ꯍꯦꯟꯗꯣꯔꯛꯇꯨꯅ ꯆꯝꯖꯔꯕ ꯄ꯭ꯔꯖꯥ ꯀꯌꯥꯒꯤ ꯊꯋꯥꯏ ꯃꯥꯡꯂꯝꯃꯤ꯫ ꯂꯟ ꯊꯨꯝ ꯀꯌꯥꯁꯨ ꯂꯣꯏꯅ ꯃꯥꯡꯅꯔꯛꯄꯅ ꯂꯩꯕꯥꯛ ꯑꯅꯤꯁꯤ ꯌꯥꯝꯅ ꯋꯥꯅꯔꯝꯃꯤ꯫ ꯃꯤꯑꯣꯏ ꯀꯌꯥ ꯊꯋꯥꯏ ꯃꯥꯡꯂꯕꯁꯨ, ꯂꯟ ꯊꯨꯝ ꯀꯌꯥ ꯃꯐꯝ ꯃꯔꯥꯡ ꯈꯪꯗ꯭ꯔꯕꯁꯨ, ꯑꯃꯅ ꯉꯝꯗꯕ ꯌꯥꯗꯦ ꯍꯥꯏꯕꯒꯤ ꯃꯇꯥꯒꯨꯝ ꯂꯥꯟ ꯑꯗꯨ ꯂꯦꯞꯄ ꯀꯧꯕ ꯂꯩꯇꯦ꯫ ꯃꯔꯝ ꯑꯁꯤꯅ ꯂꯩꯕꯥꯛ ꯑꯅꯤꯁꯤꯒꯤ ꯐꯤꯕꯝ ꯑꯁꯨꯛꯀꯤ ꯃꯇꯤꯛ ꯁꯣꯛꯂꯛꯂꯝꯃꯤ꯫ ꯈꯔ ꯍꯩꯁꯤꯡꯕ ꯃꯤꯑꯣꯏ ꯈꯔꯗꯤ ꯁꯥꯐꯒꯗꯕ ꯃꯐꯝꯗ ꯆꯦꯟꯗꯨꯅ ꯂꯣꯠꯇꯨꯅ ꯊꯋꯥꯏ ꯀꯟꯖꯔꯝꯃꯤ꯫ ꯅꯣꯡꯃꯗꯤ ꯕꯥꯒꯗꯥꯗ ꯂꯩꯕꯥꯛ ꯑꯗꯨꯒꯤ ꯌꯥꯝꯅ ꯍꯩꯁꯤꯡꯂꯕ ꯂꯥꯟꯃꯤ ꯑꯃꯈꯛ ꯃꯈꯨꯠꯇ ꯊꯥꯡꯁꯥꯡ ꯄꯥꯏꯗꯨꯅ ꯑꯆꯧꯕ ꯅꯝꯕꯣ ꯄꯣꯔꯒ ꯌꯥꯝꯅ ꯋꯥꯅ ꯂꯥꯟ ꯃꯥꯌꯣꯛꯅꯔꯨꯕꯒꯤ ꯆꯃꯣꯠꯅꯔꯕ, ꯏ ꯅꯥꯏ ꯇꯩꯔꯕ ꯐꯤꯖꯣꯜ ꯑꯗꯨꯒ ꯂꯣꯏꯅꯅ ꯎꯃꯪ ꯑꯃ ꯐꯥꯎꯗꯨꯅ ꯂꯥꯛꯂꯝꯃꯤ꯫ ꯃꯍꯥꯛꯅ ꯑꯁꯨꯝ ꯂꯥꯛꯄꯗ ꯋꯥꯃꯜꯂꯗꯨꯅ ꯎꯈꯣꯡ ꯑꯃꯗ ꯐꯝꯗꯨꯅ ꯉꯥꯊꯗꯨꯅ ꯋꯥꯈꯜ ꯇꯧꯔꯝꯃꯤ꯫ "ꯏꯁ, ꯑꯩꯅ ꯂꯥꯛꯂꯤꯕꯁꯤꯗꯤ ꯐꯅꯗꯤ ꯂꯥꯞꯂꯦꯗꯅ꯫ ꯋꯥꯕꯅꯁꯨ ꯂꯣꯏꯔꯦ꯫ ꯃꯐꯝ ꯑꯁꯤꯗꯗꯤ ꯌꯦꯛꯅꯕ ꯀꯅꯥꯁꯨ ꯊꯦꯡꯅꯔꯔꯣꯏ꯫ ꯑꯗꯨꯕꯨ ꯑꯩꯅ ꯅꯝꯕꯣ ꯄꯣꯗꯨꯅ ꯄꯨꯔꯛꯂꯤꯕ ꯄꯣꯠꯌꯣꯝ ꯀꯌꯥ ꯑꯁꯤ ꯑꯁꯨꯝ ꯊꯥꯡꯗꯨꯅ ꯂꯥꯛꯄꯗ ꯋꯥꯕꯅꯁꯨ ꯂꯣꯏꯔꯦ꯫ ꯂꯨꯝꯕꯁꯨ ꯑꯣꯟꯊꯣꯛꯅ ꯂꯨꯝꯈ꯭ꯔꯦ꯫ ꯑꯩꯕꯨ ꯃꯈꯥ ꯇꯥꯅ ꯆꯠꯇꯧꯔꯤꯕ ꯈꯣꯡꯆꯠ ꯑꯁꯤꯗ ꯄꯨꯗꯨꯅ ꯆꯠꯄꯕꯨ ꯉꯝꯈꯤꯒꯗ꯭ꯔꯅꯦ? ꯍꯥ, ꯆꯥꯗꯕꯅꯁꯨ ꯍꯛꯆꯥꯡꯁꯦ ꯋꯥꯔꯦ꯫ ꯏꯁꯤꯡ ꯈꯨꯌꯥ ꯑꯃ ꯊꯛꯀꯦ ꯍꯥꯏꯔꯕꯁꯨ ꯎꯃꯪꯅꯤ꯫ ꯏꯁꯤꯡ ꯂꯩꯕ ꯄꯨꯈ꯭ꯔꯤꯁꯨ ꯑꯃꯠꯇ ꯎꯗꯦꯅꯦ꯫ ꯍꯩ ꯔꯥ ꯄꯥꯟꯕ ꯎꯄꯥꯜꯁꯨ ꯑꯃꯠꯇ ꯍꯧꯕ ꯎꯗꯦ꯫ ꯀꯔꯝ ꯇꯧꯅꯤ ꯑꯩꯗꯤ? ꯍꯥ, ꯀꯥꯟꯅꯗꯦ꯫ ꯃꯐꯝ ꯑꯁꯤꯗ ꯉꯥꯏꯍꯥꯛꯇ ꯑꯗꯨꯝ ꯄꯣꯊꯥꯒꯦ꯫" ꯑꯁꯤ ꯍꯥꯏꯗꯨꯅ ꯂꯥꯟꯃꯤ ꯑꯗꯨ ꯃꯍꯥꯛꯀꯤ ꯊꯥꯡꯁꯥꯡ ꯑꯗꯨ ꯅꯥꯀꯟꯗ ꯊꯝꯃꯤ꯫ ꯄꯣꯠꯌꯣꯝ ꯑꯗꯨ ꯂꯧꯊꯣꯔꯛꯇꯨꯅ ꯃꯣꯟꯈꯥꯡꯅꯗꯨꯅ ꯍꯤꯞꯊꯔꯝꯃꯤ꯫ ꯃꯇꯝ ꯑꯁꯤꯗ ꯃꯍꯥꯛ ꯇꯨꯝꯊꯈ꯭ꯔꯦ꯫ ꯃꯍꯥꯛꯀꯤ ꯃꯃꯪꯗ ꯁꯣꯛꯅꯔꯤꯕ ꯂꯥꯟꯗꯨ ꯂꯣꯏꯔꯗꯨꯅ ꯌꯥꯝꯅ ꯏꯪꯅ ꯆꯤꯛꯅ ꯅꯨꯡꯉꯥꯏꯅ ꯃꯍꯥꯛꯀꯤ ꯅꯨꯄꯤ ꯑꯉꯥꯡꯒ ꯂꯩꯕ ꯎꯔꯝꯃꯤ꯫ ꯃꯗꯨ ꯎꯔꯨꯕꯗ ꯇꯥꯏꯕꯪ ꯐꯥꯎꯅ ꯂꯥꯟꯃꯤ ꯑꯗꯨ ꯀꯞꯊꯣꯔꯛꯂꯝꯃꯤ꯫ ꯃꯍꯥꯛꯅ ꯃꯤꯠꯀꯞ ꯊꯣꯔꯛꯄ ꯃꯇꯝꯗ ꯎꯃꯪ ꯑꯗꯨꯗꯒꯤ ꯊꯣꯔꯛꯄ ꯇꯝꯊꯤꯔꯕ ꯀꯩ ꯑꯃꯅ ꯃꯉꯣꯟꯗ ꯂꯨꯝꯗꯨꯅ ꯆꯥꯒꯗꯕꯒꯤ ꯂꯩꯔꯝꯕ ꯎꯔꯦ꯫ ꯃꯗꯨ ꯎꯕꯗ ꯂꯥꯟꯃꯤ ꯑꯗꯨ ꯊꯧꯅꯥ ꯐꯅ ꯃꯍꯥꯛꯀꯤ ꯊꯥꯡꯁꯥꯡꯗꯨ ꯄꯨꯊꯣꯔꯛꯇꯨꯅ ꯀꯩ ꯑꯗꯨꯒ ꯂꯥꯟꯊꯦꯡꯅꯅꯕ ꯁꯦꯝ ꯁꯥꯔꯝꯃꯤ꯫ ꯀꯩ ꯑꯗꯨꯅ ꯃꯍꯥꯛꯄꯨ ꯆꯥꯒꯗꯕꯒꯤ ꯆꯣꯡꯁꯤꯜꯂꯛꯄ ꯃꯇꯝꯗ ꯃꯍꯥꯛꯅ ꯌꯥꯝꯅ ꯍꯩꯅ ꯁꯤꯡꯅ ꯀꯩ ꯑꯗꯨꯕꯨ ꯍꯥꯠꯇꯣꯛꯂꯝꯃꯤ꯫ ꯀꯩꯗꯨꯒꯤ ꯃꯉꯛ ꯀꯛꯊꯠꯂꯝꯃꯤ꯫ ꯑꯗꯨꯕꯨ ꯂꯥꯏꯕꯛ ꯊꯤꯕꯗꯤ ꯏꯀꯨꯏ ꯀꯨꯏꯗꯅ ꯃꯅꯥꯛ ꯅꯛꯄ ꯃꯣꯡꯁꯣꯡ ꯑꯗꯨꯋꯥꯏꯗꯒꯤ ꯀꯩ ꯃꯆꯥ ꯑꯅꯤ ꯑꯍꯨꯝꯈꯛ ꯊꯣꯔꯛꯇꯨꯅ ꯃꯉꯛ ꯌꯥꯎꯗꯅ ꯇꯥꯗꯨꯅ ꯂꯩꯔꯤꯕ ꯀꯩ ꯃꯃꯥ ꯑꯗꯨꯒꯤ ꯃꯅꯥꯛꯇ ꯆꯪꯁꯤꯜꯂꯛꯇꯨꯅ ꯀꯨꯟꯗꯨꯅ ꯂꯩꯈ꯭ꯔꯦ꯫ ꯃꯗꯨ ꯎꯕꯗ ꯂꯥꯟꯃꯤ ꯑꯗꯨꯒꯤ ꯊꯃꯣꯏ ꯀꯥꯏꯈ꯭ꯔꯦ꯫ ꯃꯇꯝ ꯑꯁꯤꯗ ꯈꯪꯂꯛꯈꯤ, ꯂꯥꯟ ꯍꯥꯏꯕꯁꯤꯅ ꯀꯌꯥꯃꯨꯛ ꯌꯥꯝꯅ ꯊꯋꯥꯏ ꯊꯥꯈꯤꯕ ꯃꯤꯑꯣꯏ ꯑꯗꯨꯒꯤ ꯏꯃꯨꯡ ꯑꯗꯨꯗ ꯑꯋꯥꯕ ꯄꯤꯕꯒꯦ ꯍꯥꯏꯕꯁꯤ ꯈꯪꯂꯛꯈꯤ꯫ ꯑꯁꯨꯝꯅ ꯃꯊ꯭ꯋꯥꯏ ꯅꯨꯡꯉꯥꯏꯇ ꯅꯨꯡꯉꯥꯏꯇꯅ ꯊꯥꯡꯁꯥꯡꯗꯨ ꯑꯃꯨꯛ ꯌꯦꯞꯁꯤꯟꯗꯨꯅ ꯃꯍꯥꯛꯀꯤ ꯈꯣꯡꯆꯠ ꯑꯗꯨ ꯃꯈꯥ ꯇꯥꯔꯝꯃꯤ꯫ ꯂꯝꯕꯤꯗꯁꯨ ꯈꯜꯂꯤ, ꯀꯩꯗꯧꯅꯨꯡꯗ ꯍꯤꯡꯁꯥ ꯇꯧꯔꯔꯣꯏ ꯍꯥꯏꯅ ꯈꯜꯂꯝꯃꯤ꯫ ꯑꯃꯔꯣꯝꯗ ꯁꯂꯥꯗꯤꯟ ꯂꯩꯕꯥꯛꯀꯤꯁꯨ ꯌꯥꯝꯅ ꯍꯩꯁꯤꯡꯂꯕ ꯂꯥꯟꯃꯤ ꯑꯃ ꯃꯐꯤ ꯃꯔꯣꯜ ꯏꯁꯦ ꯁꯦꯒꯥꯏꯔꯗꯨꯅ, ꯃꯃꯤꯠ ꯃꯃꯥꯏ ꯏ ꯇꯩꯔꯗꯨꯅ, ꯏ ꯇꯩꯔꯕ ꯊꯥꯡꯁꯥꯡ ꯑꯃ ꯌꯦꯞꯇꯨꯅ, ꯑꯆꯧꯕ ꯑꯔꯨꯝꯕ ꯅꯝꯕꯣ ꯑꯃ ꯄꯣꯗꯨꯅ ꯎꯃꯪ ꯐꯥꯎꯗꯨꯅ ꯂꯥꯛꯂꯝꯃꯤ꯫ ꯃꯍꯥꯛꯅ ꯈꯜꯂꯤ, ꯃꯍꯥꯛꯀꯤ ꯄꯣꯠꯂꯨꯝ ꯑꯁꯤ ꯊꯥꯡꯕꯤꯕ ꯉꯝꯒꯗꯕ ꯃꯤꯑꯣꯏ ꯑꯃ ꯎꯃꯪ ꯑꯁꯤꯗ ꯊꯦꯡꯅꯔꯕꯗꯤ ꯐꯒꯅꯤ ꯍꯥꯏꯅ ꯈꯜꯂꯤ꯫ ꯃꯍꯥꯛꯁꯨ ꯕꯥꯒꯗꯥꯗꯀꯤ ꯂꯥꯟꯃꯤ ꯑꯗꯨꯅ ꯊꯦꯡꯅꯈꯤꯕ ꯑꯋꯥꯕ ꯑꯗꯨꯒꯨꯝꯅ ꯎꯃꯪ ꯑꯗꯨꯗ ꯅꯣꯡꯁꯥ ꯑꯃ ꯊꯦꯡꯅꯔꯝꯃꯤ꯫ ꯅꯣꯡꯁꯥ ꯑꯗꯨ ꯍꯥꯠꯂꯨꯔꯕ ꯃꯇꯨꯡꯗ ꯃꯆꯥ ꯀꯌꯥꯗꯨ ꯎꯔꯨꯕꯗ ꯃꯍꯥꯛꯁꯨ ꯊꯃꯣꯏ ꯀꯥꯏꯔꯝꯃꯤ꯫ ꯋꯥꯁꯛꯈꯤ, ꯃꯍꯥꯛ ꯃꯇꯨꯡ ꯇꯥꯔꯛꯄ ꯄꯨꯟꯁꯤꯗ ꯀꯩꯗꯧꯅꯨꯡꯗ ꯍꯤꯡꯁꯥ ꯇꯧꯈ꯭ꯔꯔꯣꯏ꯫ ꯃꯍꯥꯛꯅ ꯑꯁꯨꯝ ꯑꯁꯨꯝ ꯂꯥꯛꯄ ꯃꯇꯝꯗ ꯌꯥꯝꯅ ꯊꯥꯖꯗꯅ ꯕꯥꯒꯗꯥꯗ ꯂꯩꯕꯥꯛꯀꯤ ꯂꯥꯟꯃꯤ ꯑꯗꯨꯒ ꯊꯦꯡꯅꯔꯝꯃꯤ꯫ ꯎꯃꯪ ꯃꯌꯥꯏꯃꯛꯇꯗ ꯃꯈꯣꯏ ꯑꯅꯤ ꯊꯦꯡꯅꯕ ꯃꯇꯝꯗ ꯃꯈꯣꯏ ꯃꯈꯣꯏꯅ ꯁꯦꯠꯅꯔꯤꯕ ꯐꯤꯖꯣꯜꯗꯨ ꯎꯔꯨꯕꯗ ꯑꯃꯅ ꯑꯃꯒꯤ ꯌꯦꯛꯅꯕꯅꯤ ꯍꯥꯏꯕꯁꯤ ꯈꯪꯅꯔꯛꯂꯝꯃꯤ꯫ ꯈꯨꯠꯂꯩ ꯊꯨꯅ ꯊꯥꯡꯁꯥꯡ ꯁꯠꯇꯣꯛꯅꯩ, ꯂꯥꯟꯊꯦꯡꯅꯅꯕ ꯍꯣꯠꯅꯔꯝꯃꯤ꯫ ꯑꯗꯨꯕꯨ ꯑꯃꯅ ꯑꯃꯒꯤ ꯁꯛꯐꯝ ꯎꯔꯨꯕ, ꯌꯥꯝꯅ ꯋꯥꯔꯕ, ꯆꯣꯛꯊꯔꯕ ꯑꯃꯗꯤ ꯃꯈꯣꯏ ꯃꯈꯣꯏꯒꯤ ꯊꯃꯣꯏꯗ, ꯋꯥꯈꯜꯗ ꯍꯤꯡꯁꯥ ꯇꯧꯈ꯭ꯔꯔꯣꯏ ꯍꯥꯏꯕꯗꯨ ꯅꯤꯡꯁꯤꯡꯅꯗꯨꯅ ꯃꯈꯣꯏ ꯑꯅꯤꯃꯛ ꯃꯈꯨꯠꯇꯒꯤ ꯈꯨꯠꯂꯥꯏ ꯊꯥꯗꯣꯛꯅꯗꯨꯅ ꯅꯨꯡꯁꯤꯅ ꯀꯣꯟꯅꯔꯝꯃꯤ꯫ ꯃꯐꯝ ꯑꯗꯨꯗ ꯄꯥꯜꯂꯝꯕ ꯍꯩ ꯔꯥ ꯈꯔ ꯍꯦꯛꯇꯨꯅ ꯃꯕꯨꯛ ꯊꯟꯅ ꯆꯥꯃꯤꯟꯅꯗꯨꯅ ꯑꯋꯥ ꯄꯣꯊꯥꯔꯝꯃꯤ꯫ ꯑꯗꯨꯒ ꯋꯥꯔꯤ ꯁꯥꯟꯅꯔꯝꯃꯤ꯫ ꯕꯥꯒꯗꯥꯗ ꯂꯩꯕꯥꯛꯀꯤ ꯂꯥꯟꯃꯤꯅ ꯍꯥꯏꯔꯝꯃꯤ, "ꯏꯇꯥꯎ, ꯂꯥꯟ ꯍꯥꯏꯕꯁꯦ ꯌꯥꯝꯅ ꯐꯠꯇꯦ꯫ ꯃꯁꯤꯅ ꯑꯔꯥꯟꯕ ꯐꯠꯇ꯭ꯔꯕ ꯋꯥꯈꯜꯅ ꯂꯝꯖꯤꯡꯗꯨꯅ ꯄꯣꯛꯉꯝꯗꯅ ꯄꯣꯛꯄ ꯃꯤꯑꯣꯏꯕꯒꯤ ꯊꯋꯥꯏꯕꯨ ꯃꯥꯡꯍꯜꯂꯤ꯫ ꯀꯩꯗꯧꯅꯨꯡꯗ ꯑꯩꯍꯥꯛꯇꯤ ꯂꯥꯟ ꯍꯥꯏꯕꯁꯤꯗ ꯁꯔꯨꯛ ꯌꯥꯈ꯭ꯔꯔꯣꯏ꯫" "ꯃꯥꯅꯤ ꯏꯇꯥꯎ, ꯑꯩꯈꯣꯏ ꯑꯅꯤꯅ ꯃꯐꯝ ꯑꯁꯤꯗ ꯊꯦꯡꯅꯔꯤꯕꯁꯦ, ꯑꯩꯈꯣꯏꯒꯤ ꯂꯩꯕꯥꯛꯀꯤ ꯅꯤꯡꯊꯧꯗꯣ ꯅꯈꯣꯏꯒꯤ ꯂꯩꯕꯥꯛꯀꯤ ꯅꯤꯡꯊꯧꯅ ꯃꯉꯛ ꯀꯛꯇꯨꯅ ꯍꯥꯠꯈ꯭ꯔꯦ꯫ ꯃꯤꯀꯨꯞ ꯑꯗꯨꯗ ꯂꯥꯟ ꯖꯣꯏ ꯑꯣꯏꯔꯦ ꯍꯥꯏꯗꯅ ꯂꯥꯎꯊꯣꯛꯅꯕ ꯍꯣꯠꯅꯔꯤꯉꯩ, ꯅꯈꯣꯏꯒꯤ ꯂꯩꯕꯥꯛꯀꯤ ꯅꯤꯡꯊꯧ ꯑꯗꯨꯒꯤ ꯃꯊꯕꯥꯛꯇ ꯃꯥꯏꯀꯩ ꯀꯗꯣꯝꯗꯒꯤꯅꯣ ꯈꯪꯗꯅ ꯄꯥꯏꯔꯛꯄ ꯇꯦꯟꯖꯩ ꯑꯃꯅ ꯈꯨꯗꯛꯇ ꯄꯥꯟꯈꯤ꯫ ꯃꯇꯝ ꯑꯗꯨꯗ ꯃꯍꯥꯛ ꯊꯋꯥꯏ ꯃꯥꯡꯈꯤ꯫ ꯂꯥꯟꯃꯤ ꯃꯀꯣꯛꯁꯤꯡ ꯑꯗꯨꯅ ꯃꯥꯅ ꯃꯥꯅ ꯉꯝꯖꯕ ꯊꯥꯛꯇ ꯂꯥꯟꯊꯦꯡꯅꯗꯨꯅ ꯂꯥꯟ ꯑꯗꯨ ꯀꯅꯥꯅ ꯉꯝꯒꯅꯤ ꯈꯪꯗꯕ ꯃꯈꯩ ꯂꯥꯟ ꯁꯣꯛꯅꯔꯛꯈꯤ꯫ ꯑꯗꯨꯕꯨ ꯑꯩꯍꯥꯛꯇꯤ ꯃꯤꯀꯨꯞ ꯑꯗꯨꯗ ꯒ꯭ꯌꯥꯟ ꯑꯗꯨꯝ ꯂꯥꯛꯂꯦ꯫ ꯀꯩꯗꯧꯅꯨꯡꯗ ꯂꯥꯟ ꯍꯥꯏꯕꯁꯤꯅ ꯑꯐꯕ ꯄꯨꯔꯛꯂꯣꯏ ꯍꯥꯏꯕꯁꯦ꯫ ꯑꯗꯨꯅ ꯊꯋꯥꯏ ꯃꯥꯡꯗꯨꯅ ꯇꯥꯔꯤꯕ ꯅꯤꯡꯊꯧ ꯑꯅꯤꯃꯛꯀꯤ ꯂꯨꯍꯨꯞ ꯑꯅꯤꯃꯛꯇꯨ ꯑꯩꯅ ꯂꯣꯟꯅ ꯂꯧꯊꯣꯛꯇꯨꯅ ꯄꯣꯠꯌꯣꯝ ꯇꯧꯗꯨꯅ ꯆꯦꯜꯂꯛꯂꯤꯕꯅꯤ꯫" ꯕꯥꯒꯗꯥꯗꯀꯤ ꯂꯥꯟꯃꯤ ꯑꯗꯨꯅ ꯈꯨꯝꯂꯝꯃꯤ, "ꯑꯦ, ꯑꯗꯨꯗꯤ ꯀꯗꯥꯏꯅꯣ? ꯑꯩ ꯑꯃꯨꯛꯇꯕꯨ ꯌꯦꯡꯒꯦ꯫" ꯃꯇꯧ ꯑꯁꯨꯝꯅ ꯃꯈꯣꯏ ꯃꯈꯣꯏꯅ ꯌꯣꯝꯗꯨꯅ ꯄꯨꯔꯛꯂꯤꯕ ꯃꯥꯟ ꯆꯥꯡꯗꯨ ꯄꯨꯊꯣꯛꯇꯨꯅ ꯌꯦꯡꯅꯩ꯫ ꯂꯨꯍꯨꯞ ꯑꯅꯤꯃꯛ ꯑꯃꯅ ꯑꯃꯨꯛ ꯎꯞ, ꯑꯃꯅ ꯑꯃꯨꯛ ꯎꯞ, ꯍꯔꯥꯎ ꯍꯔꯥꯎ ꯅꯣꯛꯃꯤꯟꯅꯩ꯫ ꯃꯈꯣꯏ ꯑꯅꯤ ꯂꯨꯍꯨꯞ ꯑꯗꯨ ꯎꯞꯁꯤꯟꯕ ꯃꯇꯝꯗ ꯅꯤꯡꯊꯧ ꯑꯃꯒꯨꯝ ꯐꯥꯎꯖꯔꯝꯃꯤ꯫ ꯑꯗꯨꯕꯨ ꯊꯦꯡꯖꯤꯜꯂꯛꯂꯕꯗ ꯎꯃꯪ ꯑꯁꯤ ꯂꯥꯟꯊꯣꯛꯇꯨꯅ ꯆꯠꯅꯅꯕ ꯍꯣꯠꯅꯔꯁꯤ ꯍꯥꯏꯅꯗꯨꯅ ꯄꯣꯠꯌꯣꯝꯁꯤꯡꯗꯨ ꯅꯝꯕꯣ ꯄꯣꯠꯁꯤꯜꯂꯤ꯫ ꯃꯈꯥ ꯇꯥꯅ ꯑꯃꯨꯛ ꯆꯠꯄ ꯍꯧꯔꯝꯃꯤ꯫ ꯕꯥꯒꯗꯥꯗꯀꯤ ꯂꯥꯟꯃꯤ ꯑꯗꯨꯅ ꯍꯥꯏꯔꯝꯃꯤ, "ꯏꯇꯥꯎ, ꯅꯍꯥꯛꯅ ꯈꯜꯂꯤꯕ ꯑꯗꯨꯃꯛ ꯑꯩꯁꯨ ꯈꯜꯂꯝꯂꯤꯕꯅꯤ꯫ ꯑꯩꯒꯤ ꯄꯣꯠꯌꯣꯝꯁꯤ ꯄꯨꯕꯤꯕ ꯉꯝꯒꯗꯕ ꯃꯤꯑꯣꯏ ꯑꯃꯈꯛ ꯄꯥꯝꯃꯤ ꯍꯥꯏꯗꯅ ꯈꯟꯗꯨꯅ ꯂꯩꯔꯤꯉꯩ, ꯅꯍꯥꯛꯄꯨ ꯑꯍꯥꯟꯕ ꯎꯕꯗ ꯑꯩꯅ ꯈꯟꯈꯤ, ꯅꯉꯣꯟꯗ ꯄꯣꯠꯌꯣꯝꯁꯤ ꯄꯨꯍꯟꯒꯦ ꯍꯥꯏꯅ꯫ ꯑꯗꯨꯕꯨ ꯅꯍꯥꯛꯁꯨ ꯑꯩꯒꯨꯝꯕ ꯃꯤꯁꯛ ꯑꯣꯏꯔꯝꯂꯦ꯫ ꯅꯍꯥꯛꯁꯨ ꯅꯍꯥꯛꯀꯤ ꯄꯣꯠꯌꯣꯝꯗꯨ ꯄꯨꯕꯤꯕ ꯉꯝꯒꯗꯕ ꯃꯤꯑꯣꯏ ꯑꯃ ꯄꯥꯝꯂꯝꯕ ꯑꯣꯏꯔꯝꯕ ꯑꯁꯤꯗ ꯍꯧꯖꯤꯛꯇꯤ ꯃꯗꯨꯒꯤ ꯈꯨꯗꯣꯡꯆꯥꯕꯗꯨ ꯂꯩꯇ꯭ꯔꯦ꯫ ꯑꯗꯨꯅ ꯑꯩꯈꯣꯏ ꯏꯁꯥ ꯏꯁꯥꯅ ꯑꯃꯨꯛ ꯄꯨꯖꯕ ꯇꯥꯔꯦꯗꯅ꯫" "ꯑꯦ, ꯑꯗꯨꯒꯤꯗꯤ ꯏꯇꯥꯎ, ꯀꯔꯤꯁꯨ ꯈꯜꯂꯨꯅꯨ꯫ ꯑꯩꯈꯣꯏ ꯑꯅꯤꯒꯤ ꯏꯐꯝꯗ ꯃꯤꯑꯣꯏꯕ ꯅꯠꯇ꯭ꯔꯒꯅ ꯒꯙꯥꯒꯨꯝꯕ ꯁꯤꯖꯤꯟꯅꯕ ꯌꯥꯕ ꯁꯥ ꯁꯣꯏꯗꯅ ꯊꯦꯡꯅꯔꯛꯈꯤꯅꯤ꯫ ꯃꯇꯝ ꯑꯗꯨꯗ ꯑꯩꯈꯣꯏ ꯑꯅꯤꯒꯤ ꯑꯋꯥꯕꯁꯦ ꯀꯣꯛꯀꯗꯧꯔꯤꯕꯅꯤ꯫" ꯕꯥꯒꯗꯥꯗꯀꯤ ꯂꯥꯟꯃꯤꯅ ꯍꯥꯏꯔꯝꯃꯤ꯫ "ꯃꯗꯨꯁꯨ ꯆꯨꯝꯃꯤ꯫ ꯑꯗꯣ ꯏꯇꯥꯎ, ꯂꯝꯁꯥꯡ ꯆꯠꯄꯒꯤ ꯑꯋꯥꯕꯁꯦ ꯀꯥꯎꯅꯅꯕ ꯋꯥꯔꯤ ꯂꯤꯅꯧ ꯍꯥꯏꯅ ꯏꯄꯥ ꯏꯄꯨꯁꯤꯡꯅ ꯇꯥꯛꯄꯤꯔꯝꯃꯤꯗꯣ꯫ ꯏꯕꯥꯅꯤꯁꯨ ꯆꯥꯡꯌꯦꯡ ꯑꯃꯨꯛꯇ ꯇꯧꯁꯤꯗꯅ꯫" "ꯌꯥꯏꯅꯦ ꯏꯇꯥꯎ, ꯀꯔꯤꯁꯨ ꯀꯥꯏꯗꯦ, ꯍꯦꯛꯇꯃꯛ ꯍꯧꯁꯤ꯫ ꯅꯍꯥꯛ ꯍꯥꯟꯅ ꯍꯧꯒꯦ ꯍꯥꯏꯕ꯭ꯔꯥ, ꯑꯩ ꯍꯥꯟꯅ ꯍꯧ ꯍꯥꯏꯕ꯭ꯔꯣ?" "ꯑꯦ, ꯑꯩꯅ ꯍꯥꯟꯅ ꯍꯧꯗꯣꯛꯄꯅꯤꯅ ꯑꯩꯍꯥꯛ ꯍꯥꯟꯅ ꯂꯤꯕ ꯇꯥꯔꯦꯗꯅ꯫" ꯃꯇꯧ ꯑꯁꯨꯝꯅ ꯕꯥꯒꯗꯥꯗ ꯂꯩꯕꯥꯛꯀꯤ ꯂꯥꯟꯃꯤ ꯑꯗꯨꯅ ꯋꯥꯔꯤ ꯑꯃꯈꯛ ꯂꯤꯔꯛꯂꯝꯃꯤ꯫ ꯋꯥꯔꯤꯗꯤ ꯑꯁꯤꯅꯤ꯫ ꯊꯥꯏꯅ ꯃꯃꯥꯡꯉꯩꯗ ꯃꯃꯥ ꯃꯆꯥꯇꯃꯛ ꯂꯩꯕ ꯏꯃꯨꯡ ꯑꯃꯈꯛ ꯂꯩꯔꯝꯃꯤ꯫ ꯏꯃꯨꯡ ꯑꯗꯨ ꯌꯥꯝꯅ ꯂꯥꯏꯔꯃꯟꯗꯨꯅ ꯃꯃꯥ ꯃꯆꯥꯗꯨ ꯅꯣꯡꯃꯇ ꯃꯕꯨꯛ ꯊꯜꯂꯝꯗꯦ꯫ ꯃꯆꯥ ꯑꯗꯨꯗꯤ ꯆꯦꯟ ꯆꯣꯡꯗꯨꯅ ꯃꯃꯥꯟꯅꯕꯁꯤꯡ ꯑꯗꯨꯒ ꯁꯥꯟꯅꯕꯅꯤꯅ ꯃꯕꯨꯛ ꯌꯥꯝꯅ ꯂꯥꯝꯂꯝꯃꯤ꯫ ꯅꯣꯡꯃꯇꯁꯨ ꯃꯃꯥ ꯑꯗꯨꯅ ꯁꯪꯒꯣꯝ ꯂꯩꯕꯤꯗꯨꯅ ꯄꯤꯖꯕ ꯉꯝꯗꯦ꯫ ꯑꯌꯥꯝꯕ ꯃꯇꯝꯗ ꯅꯣꯡꯃꯒꯤ ꯆꯔꯥ ꯅꯥꯝꯃ ꯈꯛꯇꯃꯛ ꯆꯥꯔꯝꯃꯤ꯫ ꯃꯗꯨꯗ ꯃꯆꯥꯅꯨꯄꯥ ꯑꯗꯨ ꯅꯣꯡꯃ ꯅꯣꯡꯃꯒꯤ ꯑꯁꯨꯝ ꯑꯁꯨꯝ ꯁꯣꯟꯖꯤꯜꯂꯛꯇꯨꯅ ꯆꯦꯟ ꯆꯣꯡꯗꯨꯅ ꯁꯥꯟꯅꯕ ꯉꯝꯁꯤꯜꯂꯛꯇ꯭ꯔꯦ꯫ ꯃꯍꯥꯛꯀꯤ ꯃꯇꯧ ꯑꯗꯨꯗ ꯊꯃꯣꯏ ꯀꯥꯏꯔꯕ ꯃꯃꯥ ꯑꯗꯨꯅ ꯈꯨꯟ ꯄꯨꯝꯕ ꯀꯣꯏꯆꯠ ꯆꯠꯇꯨꯅ ꯊꯣꯡ ꯊꯤꯟꯗꯨꯅ ꯆꯦꯡ ꯈꯨꯌꯥ ꯑꯃꯇꯪ, ꯁꯪꯒꯣꯝ ꯒ꯭ꯂꯥꯁ ꯑꯃꯇꯪ ꯄꯤꯕꯤꯌꯨ ꯍꯥꯏꯅ ꯅꯤꯖꯔꯝꯃꯤ꯫ ꯑꯗꯨꯕꯨ ꯀꯅꯥ ꯑꯃꯠꯇꯅ ꯃꯈꯣꯏꯒꯤ ꯃꯇꯦꯡꯗꯤ ꯄꯥꯡꯕꯤꯔꯝꯗꯦ꯫ ꯎꯄꯥꯏ ꯂꯩꯇ꯭ꯔꯕꯗ ꯃꯃꯥꯗꯨ ꯀꯞꯂ ꯀꯞꯂꯗꯨꯅ ꯃꯌꯨꯝꯗ ꯍꯜꯂꯛꯈꯤ꯫ ꯃꯆꯥꯒꯤ ꯃꯇꯧ ꯎꯔꯒ ꯍꯦꯟꯅ ꯑꯋꯥꯕ ꯑꯣꯏꯔꯝꯃꯤ꯫ ꯆꯥꯗ ꯊꯛꯇꯕꯅ ꯍꯦꯟꯃꯜꯂꯛꯇꯨꯅ ꯃꯆꯥꯗꯨ ꯅꯥꯕꯗꯒꯤ ꯐꯃꯨꯡꯗꯒꯤ ꯍꯦꯟꯗꯣꯛꯂꯝꯗꯦ꯫ ꯃꯕꯨꯛ ꯊꯣꯛꯀꯤ ꯃꯆꯥꯃꯛꯀꯤ ꯃꯕꯨꯛ ꯊꯜꯍꯟꯕ ꯉꯝꯗꯦ ꯈꯜꯂꯨꯕꯗ ꯀꯌꯥꯔꯛ ꯍꯟꯅ ꯃꯃꯥ ꯑꯗꯨ ꯊꯃꯣꯏ ꯀꯥꯏꯈꯤ ꯑꯃꯗꯤ ꯊꯋꯥꯏ ꯊꯥꯅꯅꯕ ꯁꯤꯟꯖꯈꯤ꯫ ꯑꯗꯨꯕꯨ ꯃꯍꯥꯛ ꯂꯩꯇ꯭ꯔꯕꯗꯤ ꯃꯆꯥ ꯑꯁꯤꯗꯤ ꯀꯅꯥꯅ ꯌꯦꯡꯁꯤꯟꯕꯤꯒꯅꯤ ꯈꯜꯂꯨꯕꯗ ꯃꯗꯨꯁꯨ ꯉꯝꯂꯝꯗꯦ꯫ ꯃꯇꯝꯅ ꯑꯁꯨꯝ ꯍꯧꯈꯤꯕꯅ ꯃꯆꯥ ꯑꯗꯨ ꯎꯄꯥꯏ ꯂꯩꯇꯗꯨꯅ ꯊꯋꯥꯏ ꯊꯥꯈꯤ꯫ ꯃꯆꯥꯒꯤ ꯊꯋꯥꯏ ꯌꯥꯎꯗ꯭ꯔꯕ ꯍꯛꯆꯥꯡꯗꯨ ꯐꯨꯝꯅꯅꯕ ꯂꯧꯕꯨꯛ ꯑꯃ ꯇꯝꯅ ꯄꯨꯔꯛꯂꯝꯃꯤ꯫ ꯃꯇꯝ ꯑꯁꯤꯗꯒꯤ ꯃꯃꯥ ꯑꯁꯤꯅ ꯅꯨꯡꯇꯤ ꯅꯨꯃꯤꯠ ꯈꯨꯗꯤꯡꯒꯤ ꯃꯆꯥꯒꯤ ꯃꯣꯡꯐꯝꯗ ꯆꯠꯇꯨꯅ ꯃꯆꯥꯕꯨ ꯀꯧꯗꯨꯅ ꯇꯦꯡꯊꯥꯖꯔꯝꯃꯤ꯫ ꯍꯥꯏꯔꯤꯕ ꯃꯇꯝꯁꯤꯗꯒꯤ ꯃꯈꯣꯏꯒꯤ ꯈꯨꯜ ꯑꯗꯨꯗ ꯑꯉꯥꯡꯗꯨꯒꯤ ꯊꯋꯥꯏꯗꯨ ꯃꯣꯡꯐꯝ ꯑꯗꯨꯗ ꯅꯨꯃꯤꯗꯥꯡ ꯅꯨꯃꯤꯗꯥꯡ ꯊꯣꯛꯂꯦ ꯍꯥꯏꯗꯨꯅ ꯈꯨꯜ ꯄꯨꯝꯕꯅ ꯀꯤꯅꯔꯝꯃꯤ꯫ ꯈꯨꯜꯒꯤ ꯃꯤꯑꯣꯏꯁꯤꯡꯅꯁꯨ ꯈꯟꯅꯩ ꯃꯗꯨꯗꯤ ꯍꯤꯡꯂꯤꯉꯩ ꯃꯇꯝꯗ ꯃꯈꯣꯏꯅ ꯆꯦꯡ ꯈꯨꯌꯥ ꯑꯃ ꯐꯥꯎꯕ ꯃꯇꯦꯡ ꯇꯧꯕꯤꯈꯤꯗꯕ ꯑꯁꯤꯅ ꯊꯋꯥꯏ ꯑꯗꯨꯅ ꯃꯈꯣꯏꯕꯨ ꯂꯥꯛꯅꯔꯤꯕꯅꯤ ꯍꯥꯏꯅ ꯈꯜꯂꯝꯃꯤ꯫ ꯑꯗꯨꯅ ꯃꯇꯝ ꯆꯨꯞꯄꯗ ꯅꯨꯃꯤꯠꯄꯨ ꯇꯥꯔꯕꯗꯤ ꯀꯅꯥ ꯑꯃꯠꯇ ꯃꯄꯥꯟ ꯊꯣꯛꯅꯔꯝꯗꯦ꯫ ꯑꯃꯔꯣꯝꯗ ꯃꯃꯥ ꯑꯗꯨꯗꯤ ꯅꯨꯡꯇꯤ ꯅꯨꯃꯤꯠ ꯈꯨꯗꯤꯡꯒꯤ ꯃꯣꯡꯐꯝ ꯑꯗꯨꯗ ꯆꯠꯇꯨꯅ ꯀꯞꯆꯔꯝꯃꯤ꯫ ꯅꯣꯡꯃꯗꯤ ꯈꯨꯜꯒꯤ ꯑꯍꯜ ꯑꯣꯏꯔꯕ ꯃꯤꯁꯛ ꯑꯃ ꯂꯥꯛꯇꯨꯅ ꯃꯃꯥ ꯑꯗꯨꯗ ꯋꯥꯀꯠꯂꯝꯃꯤ, "ꯅꯍꯥꯛꯅ ꯅꯆꯥ ꯑꯗꯨꯒꯤ ꯊꯋꯥꯏꯗꯨꯕꯨ ꯀꯧꯊꯣꯛ ꯀꯧꯊꯣꯛꯇꯨꯅ ꯃꯌꯥꯝꯁꯤ ꯀꯤꯍꯜꯂꯤꯕ꯭ꯔꯥ?" ꯍꯥꯏꯔꯝꯃꯤ꯫ ꯃꯇꯝ ꯑꯗꯨꯗ ꯃꯃꯥ ꯑꯗꯨꯅꯗꯤ ꯃꯗꯨꯒꯤ ꯃꯔꯝꯗ ꯀꯔꯤꯃꯠꯇ ꯈꯪꯗꯕꯅꯤꯅ ꯀꯔꯤꯁꯨ ꯈꯨꯝꯂꯝꯗꯦ꯫ ꯈꯨꯟꯒꯤ ꯃꯤ ꯈꯨꯗꯤꯡꯃꯛꯅ ꯃꯃꯥ ꯑꯁꯤꯗ ꯑꯗꯨꯛꯀꯤ ꯃꯇꯤꯛ ꯁꯥꯎꯅꯤꯡꯕ ꯑꯃꯗꯤ ꯋꯥꯔꯧꯅꯔꯝꯃꯤ꯫ ꯑꯗꯨꯕꯨ ꯅꯣꯡꯃꯗꯤ ꯃꯃꯥ ꯑꯗꯨꯒꯤ ꯈꯣꯝꯂꯦꯟ ꯃꯪꯂꯥꯟꯗ ꯃꯆꯥ ꯑꯗꯨ ꯂꯥꯛꯇꯨꯅ ꯑꯁꯨꯝꯅ ꯍꯥꯏꯔꯝꯃꯤ, "ꯏꯃꯥ, ꯅꯍꯥꯛꯅ ꯑꯩꯒꯤ ꯃꯣꯡꯐꯝꯗ ꯅꯨꯡꯇꯤ ꯅꯨꯃꯤꯠ ꯈꯨꯗꯤꯡꯒꯤ ꯂꯥꯛꯇꯨꯅ ꯀꯞꯂꯒꯅꯨ꯫ ꯅꯍꯥꯛꯅ ꯅꯨꯡꯇꯤꯒꯤ ꯀꯞꯇꯨꯅ ꯂꯩꯔꯕꯗꯤ ꯑꯩ ꯂꯥꯏꯔꯝꯂꯦꯟꯗ ꯌꯧꯕ ꯉꯝꯗ꯭ꯔꯦ꯫ ꯅꯍꯥꯛꯀꯤ ꯄꯤ ꯇꯅ ꯑꯩꯒꯤ ꯃꯣꯡꯐꯝꯗ ꯂꯩꯔꯤꯕ ꯐꯨꯔꯤꯠ ꯄꯨꯝꯅꯃꯛ ꯆꯣꯠꯇꯨꯅ ꯀꯪꯕ ꯉꯝꯗ꯭ꯔꯦ꯫ ꯃꯗꯨꯅ ꯃꯔꯝ ꯑꯣꯏꯔꯒ ꯑꯩꯍꯥꯛ ꯂꯥꯏꯔꯝꯂꯦꯟ ꯌꯧꯕ ꯉꯝꯗ꯭ꯔꯦ꯫" ꯃꯆꯥꯒꯤ ꯋꯥꯐꯝꯁꯤ ꯇꯥꯔꯨꯕꯗ ꯃꯃꯥꯗꯨ ꯃꯊꯪꯒꯤ ꯅꯨꯃꯤꯠꯇꯒꯤꯗꯤ ꯃꯆꯥꯒꯤ ꯃꯣꯡꯐꯝ ꯇꯝꯅ ꯆꯠꯂꯝꯕꯗꯨ ꯆꯠꯈꯤꯗ꯭ꯔꯦ꯫ ꯍꯥꯏꯔꯤꯕ ꯅꯨꯃꯤꯠ ꯑꯁꯤꯗꯒꯤ ꯃꯣꯡꯐꯝ ꯑꯗꯨꯗ ꯑꯉꯥꯡꯗꯨꯒꯤ ꯊꯋꯥꯏꯗꯨ ꯊꯣꯛꯄ ꯇꯧꯈꯤꯗ꯭ꯔꯦ꯫ ꯀꯤꯅꯔꯝꯕ ꯀꯌꯥꯗꯨ ꯐꯈꯤꯔꯝꯃꯤ꯫ ꯍꯥꯏꯔꯤꯕ ꯅꯨꯃꯤꯠ ꯑꯁꯤꯗꯒꯤ ꯃꯤꯑꯣꯏꯕꯅ ꯂꯩꯈꯤꯗ꯭ꯔꯕ ꯃꯇꯨꯡꯗ ꯀꯅꯥꯒꯨꯝꯕ ꯑꯃꯒꯤ ꯃꯣꯡꯐꯝꯗ ꯑꯅꯤꯔꯛ ꯍꯟꯅ ꯆꯠꯇꯨꯅ ꯇꯦꯡꯊꯥꯕ ꯇꯧꯅꯔꯝꯗꯦ ꯍꯥꯏꯅ ꯂꯧꯅꯈꯤ꯫ ꯋꯥꯔꯤꯁꯤ ꯇꯥꯔꯨꯕꯗ ꯁꯂꯥꯗꯤꯟ ꯂꯩꯕꯥꯛꯀꯤ ꯂꯥꯟꯃꯤ ꯑꯗꯨ ꯃꯊꯃꯣꯏ ꯅꯧꯊꯔꯛꯂꯝꯃꯤ꯫ ꯂꯣꯏꯅꯅ ꯕꯥꯒꯗꯥꯗ ꯂꯩꯕꯥꯛꯀꯤ ꯂꯥꯟꯃꯤ ꯑꯗꯨꯅ ꯃꯍꯥꯛꯀꯤ ꯃꯇꯧꯗꯨ ꯎꯔꯨꯕꯗ ꯑꯁꯨꯝꯅ ꯋꯥꯍꯪ ꯍꯪꯂꯝꯃꯤ, "ꯑꯦ, "ꯀꯔꯤꯅꯣ ꯏꯇꯥꯎ, ꯋꯥꯔꯤ ꯑꯁꯤꯗ ꯐꯥꯎꯕ ꯑꯗꯨꯛ ꯊꯃꯣꯏ ꯅꯧꯊꯒꯜꯂꯤꯕ ꯅꯍꯥꯛꯅ ꯃꯇꯧ ꯀꯔꯝꯅ ꯂꯥꯟꯃꯤ ꯑꯣꯏꯔꯝꯂꯤꯕꯅꯣ? ꯂꯥꯟꯃꯤ ꯍꯥꯏꯕꯁꯤꯗꯤ ꯍꯤꯡꯆꯥ ꯌꯥꯏꯇꯝꯕꯒꯤ ꯁꯛꯂꯣꯟ ꯂꯧꯒꯗꯧꯔꯤꯕꯅꯤ꯫" "ꯆꯨꯝꯃꯤ ꯏꯇꯥꯎ꯫ ꯑꯗꯨꯕꯨ ꯆꯈꯥꯎꯅꯕꯨ ꯍꯥꯡꯂꯕꯗ ꯃꯤꯑꯣꯏꯕ ꯄꯨꯝꯅꯃꯛ ꯁꯥꯒꯤ ꯂꯤꯆꯠ ꯆꯠꯂꯛꯄꯅꯤ꯫ ꯃꯇꯧ ꯑꯗꯨꯝꯅ ꯑꯩꯍꯥꯛꯁꯨ ꯂꯥꯟꯃꯤ ꯑꯣꯏꯔꯛꯈꯤꯕꯅꯤ꯫ ꯑꯗꯨꯕꯨ ꯍꯧꯖꯤꯛꯇꯤ ꯑꯩ ꯃꯗꯣ ꯊꯥꯗꯣꯛꯈ꯭ꯔꯦ꯫ ꯑꯗꯨꯅꯅꯤ ꯃꯤꯅꯨꯡꯁꯤ ꯍꯥꯏꯕꯗꯣ ꯑꯩꯒꯤ ꯏꯅꯥꯛꯇ ꯑꯃꯨꯛ ꯂꯥꯛꯂꯤꯕꯁꯦ꯫" ꯑꯁꯨꯝꯅ ꯋꯥꯔꯤ ꯁꯥꯟꯅꯔꯤꯉꯩ ꯃꯅꯥꯛ ꯑꯗꯨꯋꯥꯏꯗ ꯂꯩꯕ ꯃꯣꯡꯁꯣꯡ ꯑꯃꯗ ꯂꯦꯡꯕꯒꯤ ꯃꯃꯤ ꯐꯪꯂꯝꯃꯤ꯫ ꯃꯇꯝ ꯑꯗꯨꯗ ꯃꯈꯣꯏ ꯑꯅꯤꯃꯛ ꯊꯥꯡꯁꯥꯡ ꯁꯠꯇꯣꯛꯅꯩ, ꯑꯗꯨꯒ ꯃꯥꯏꯀꯩ ꯑꯗꯣꯝꯗ ꯇꯞꯅ ꯇꯞꯅ ꯆꯪꯁꯤꯜꯂꯤ꯫ ꯑꯗꯨꯕꯨ ꯌꯥꯝꯅ ꯊꯥꯖꯗꯅ ꯑꯁꯣꯡꯕ ꯃꯔꯛ ꯑꯗꯨꯗꯒꯤ ꯂꯧꯃꯤ ꯑꯃꯈꯛ ꯃꯈꯨꯠꯇ ꯎꯍꯩ ꯈꯔ ꯄꯥꯏꯔꯗꯨꯅ ꯊꯣꯔꯛꯂꯝꯃꯤ꯫ ꯃꯗꯨ ꯎꯕꯗ ꯃꯈꯣꯏ ꯑꯅꯤ ꯉꯛꯄꯅ ꯂꯣꯏꯈ꯭ꯔꯦ꯫ ꯂꯧꯃꯤ ꯑꯗꯨꯁꯨ ꯀꯤꯃꯜꯂꯗꯨꯅ ꯃꯈꯨꯠꯇ ꯄꯥꯏꯔꯝꯕ ꯁꯦꯝ ꯀꯣꯝꯂꯥꯁꯤꯡꯗꯨ ꯂꯩꯃꯥꯏꯗ ꯄꯣꯞ ꯊꯥꯗꯈꯤ꯫ ꯃꯍꯥꯛꯀꯤ ꯃꯇꯧ ꯑꯗꯨꯗ ꯂꯥꯟꯃꯤ ꯑꯃꯅ ꯑꯁꯨꯝꯅ ꯍꯪꯉꯤ, "ꯍꯥꯏ, ꯅꯍꯥꯛꯇꯤ ꯃꯐꯝ ꯑꯁꯤꯗ ꯀꯔꯤ ꯇꯧꯔꯝꯂꯤꯕ? ꯅꯍꯥꯛꯄꯨ ꯀꯅꯥꯅꯣ? ꯅꯊꯟꯇ ꯎꯃꯪ ꯑꯁꯤꯗ ꯂꯩꯔꯝꯂꯤꯕꯅ ꯀꯤꯗꯕ꯭ꯔꯣ?" ꯂꯧꯃꯤꯗꯨꯅ ꯈꯨꯝꯃꯤ, "ꯅꯅꯥꯏ ꯑꯩꯍꯥꯛꯀꯤ ꯊꯋꯥꯏꯗꯗꯤ ꯀꯟꯕꯤꯌꯨ꯫ ꯑꯩꯍꯥꯛ ꯃꯃꯥꯡ ꯄꯥꯡꯅ ꯂꯩꯔꯤꯕ ꯎꯃꯪ ꯑꯁꯤꯒꯤ ꯑꯔꯣꯏꯕ ꯆꯤꯗꯥꯏꯗ ꯂꯩꯕ ꯂꯩꯕꯥꯛ ꯑꯗꯨꯒꯤ ꯄ꯭ꯔꯖꯥ ꯑꯃꯅꯤ꯫ ꯑꯩꯍꯥꯛ ꯃꯐꯝ ꯑꯁꯤꯗ ꯏꯅꯤꯡꯊꯧꯒꯤ ꯌꯥꯊꯪꯅ ꯂꯥꯛꯂꯤꯕꯅꯤ꯫ ꯉꯁꯤꯒ ꯊꯥꯅ ꯅꯨꯃꯤꯠ 3ꯅꯤ ꯁꯨꯔꯦ ꯂꯥꯛꯆꯕ꯫" "ꯑꯣ, ꯑꯗꯨꯗꯤ ꯅꯍꯥꯛꯁꯨ ꯑꯩꯈꯣꯏꯅ ꯆꯠꯇꯧꯔꯤꯕ ꯂꯝꯕꯤ ꯑꯁꯤꯒꯤ ꯃꯥꯏꯀꯩꯔꯣꯝꯗ ꯆꯠꯄ ꯇꯥꯕꯅꯤꯅꯦ꯫ ꯍꯥꯏꯕꯗꯤ ꯃꯅꯤꯡꯂꯣꯝꯗꯗꯤ ꯂꯥꯟ ꯌꯥꯝꯅ ꯀꯟꯅ ꯁꯣꯛꯅꯍꯧꯔꯤ꯫ ꯑꯩꯈꯣꯏ ꯑꯅꯤꯁꯨ ꯂꯥꯟꯃꯤꯅꯤ꯫ ꯎꯔꯕ꯭ꯔꯥ ꯊꯥꯡꯁꯥꯡꯁꯤꯡꯁꯦ?" "ꯍꯣꯏ, ꯎꯖꯔꯦ꯫ ꯅꯅꯥꯏꯒꯤ ꯊꯋꯥꯏꯇꯗꯤ ꯀꯟꯕꯤꯔꯝꯃꯨ꯫" ꯑꯁꯨꯝꯅ ꯍꯥꯏꯗꯨꯅ ꯂꯧꯃꯤ ꯅꯨꯄꯥ ꯑꯗꯨꯅ ꯈꯨꯔꯨꯝꯂꯝꯃꯤ꯫ ꯃꯇꯝ ꯑꯁꯤꯗ ꯂꯥꯟꯃꯤ ꯑꯅꯤꯗꯨꯅ ꯍꯪꯂꯝꯃꯤ, "ꯍꯥꯏ ꯅꯨꯄꯥ, ꯅꯪꯕꯨ ꯆꯥꯎꯈ꯭ꯔꯕ ꯎꯃꯪ ꯑꯁꯤꯗ ꯂꯩꯔꯛꯄ ꯃꯇꯝꯗ ꯁꯥ ꯀꯩ ꯑꯃꯠꯇ ꯊꯦꯡꯅꯗꯕ꯭ꯔꯣ? ꯀꯤꯗꯕ꯭ꯔꯣ ꯅꯍꯥꯛꯄꯨ?" "ꯃꯍꯥꯁꯣꯏ, ꯀꯤꯕꯅ ꯑꯩꯍꯥꯛ ꯑꯍꯤꯡ ꯑꯍꯨꯝꯃꯛ ꯇꯨꯝꯈꯤꯗꯦ꯫ ꯑꯌꯨꯛ ꯅꯨꯡꯊꯤꯜꯒꯤ ꯃꯇꯝꯗ ꯎꯊꯛꯇ ꯀꯥꯈꯠꯇꯨꯅ ꯇꯨꯝꯖꯩ꯫" ꯃꯇꯝ ꯑꯗꯨꯗ ꯂꯥꯟꯃꯤ ꯑꯅꯤꯗꯨ ꯋꯥꯈꯜ ꯑꯃ ꯂꯥꯛꯂꯦ꯫ ꯃꯈꯣꯏ ꯑꯅꯤꯃꯛ ꯍꯥꯏꯐꯦꯠ ꯌꯦꯡꯅꯩ꯫ ꯑꯗꯨꯒ ꯃꯈꯣꯏ ꯑꯅꯤꯃꯛꯅ ꯈꯟꯅꯔꯤꯕ ꯋꯥꯈꯜꯗꯨ ꯄꯥꯎ ꯐꯥꯎꯅꯕꯒꯨꯝꯅ ꯑꯃꯅ ꯑꯁꯨꯝꯅ ꯍꯥꯏꯔꯛꯈꯤ, "ꯌꯦꯡꯉꯨ, ꯍꯧꯖꯤꯛꯇꯤ ꯅꯍꯥꯛ ꯑꯩꯈꯣꯏ ꯑꯅꯤ ꯂꯩꯔꯦ꯫ ꯀꯔꯤꯁꯨ ꯀꯤꯔꯨꯒꯅꯨ꯫ ꯑꯩꯈꯣꯏ ꯑꯅꯤꯗꯤ ꯇꯝꯊꯤꯔꯕ, ꯊꯧꯅꯥ ꯐꯔꯕ ꯂꯥꯟꯃꯤꯁꯤꯡꯅꯤ꯫ ꯎꯃꯪ ꯑꯁꯤꯗꯒꯤ ꯊꯣꯔꯛꯄ ꯀꯩ ꯑꯃꯗꯤ ꯅꯣꯡꯁꯥꯁꯨ ꯍꯥꯠꯇꯨꯅ ꯈꯣꯡꯆꯠ ꯑꯁꯤ ꯂꯥꯛꯂꯤꯕꯅꯤ꯫ ꯑꯗꯨꯅ ꯑꯩꯈꯣꯏꯒꯤ ꯏꯐꯝꯗꯗꯤ ꯁꯥ ꯀꯩꯒꯤ ꯑꯌꯦꯠꯄ ꯑꯃꯠꯇ ꯂꯩꯔꯣꯏ꯫ ꯅꯍꯥꯛꯄꯨꯁꯨ ꯉꯥꯛꯄꯤ ꯁꯦꯟꯕꯤꯗꯨꯅ ꯆꯠꯄꯤꯒꯦ꯫ ꯃꯗꯨꯒꯤ ꯂꯃꯟ ꯑꯣꯏꯅ ꯅꯍꯥꯛꯁꯨ ꯀꯔꯤꯒꯨꯝꯕ ꯑꯃꯗꯤ ꯌꯥꯕ ꯇꯥꯏꯗꯣ꯫ ꯍꯥꯏꯕꯤꯌꯨ, ꯅꯅꯥꯏ ꯑꯩꯍꯥꯛꯄꯨ ꯀꯔꯤ ꯇꯧꯖꯧ ꯍꯥꯏꯕꯅꯣ?" "ꯌꯦꯡꯉꯨ, ꯑꯩꯈꯣꯏ ꯑꯅꯤ ꯋꯥꯕꯅ ꯂꯣꯏꯔꯦ ꯄꯣꯠꯌꯣꯝ ꯑꯅꯤꯁꯤ ꯄꯨꯔꯛꯄꯗ꯫ ꯅꯍꯥꯛ ꯄꯣꯠꯌꯣꯝ ꯑꯅꯤꯁꯦ ꯄꯨꯗꯨꯅ ꯆꯠꯂꯨ꯫ ꯑꯩꯈꯣꯏꯒꯤ ꯈꯨꯠꯇ ꯊꯥꯡꯁꯥꯡꯁꯤ ꯄꯥꯏꯗꯨꯅ ꯅꯍꯥꯛꯄꯨ ꯉꯥꯛ ꯁꯦꯟꯒꯦ꯫ ꯁꯥ ꯀꯩ ꯊꯣꯔꯛꯂꯕꯁꯨ ꯅꯍꯥꯛꯀꯤ ꯅꯇꯨ ꯅꯥꯝꯃ ꯐꯥꯎꯕ ꯁꯣꯛꯍꯜꯂꯣꯏ꯫" ꯑꯁꯨꯝꯅ ꯍꯥꯏꯅꯔꯕ ꯃꯇꯨꯡꯗ ꯃꯈꯣꯏ ꯑꯍꯨꯝꯃꯛ ꯈꯣꯡꯆꯠ ꯃꯈꯥ ꯇꯥꯔꯝꯃꯤ꯫ ꯂꯥꯟꯃꯤ ꯑꯅꯤꯗꯨꯅ ꯊꯥꯡꯁꯥꯡꯗꯨ ꯄꯥꯏꯗꯨꯅ ꯇꯨꯡꯗ ꯏꯟꯅꯔꯝꯃꯤ꯫ ꯃꯃꯥꯡꯗꯅ ꯂꯧꯃꯤꯗꯨ ꯀꯣꯛꯊꯛꯇ ꯑꯃꯗꯤ ꯁꯦꯒꯥꯗ ꯄꯣꯠꯌꯣꯝ ꯑꯅꯤꯃꯛ ꯄꯨꯗꯨꯅ ꯆꯠꯂꯦ꯫ ꯑꯁꯨꯝ ꯀꯨꯏꯅ ꯂꯥꯛꯂꯕ ꯃꯇꯨꯡꯗꯗꯤ ꯂꯧꯃꯤ ꯑꯗꯨꯒꯤ ꯆꯝꯖꯔꯕ ꯑꯃꯗꯤ ꯀꯔꯤꯁꯨ ꯈꯪꯖꯗ꯭ꯔꯕ ꯃꯇꯧ ꯑꯗꯨꯗ ꯂꯥꯟꯃꯤ ꯑꯅꯤꯗꯨ ꯅꯤꯡꯉꯝꯗꯕ ꯐꯥꯎꯔꯛꯂꯦ꯫ ꯃꯈꯣꯏꯅ ꯇꯧꯔꯤꯕ ꯊꯕꯛꯁꯤ ꯌꯥꯝꯅ ꯂꯥꯜꯂꯦ ꯈꯪꯂꯛꯄ ꯃꯤꯀꯨꯞ ꯑꯗꯨꯗ ꯕꯥꯒꯗꯥꯗꯀꯤ ꯂꯥꯟꯃꯤꯅ ꯍꯥꯏꯔꯛꯂꯝꯃꯤ, "ꯏꯇꯥꯎ, ꯅꯨꯄꯥ ꯑꯁꯤ ꯀꯔꯤꯁꯨ ꯈꯪꯖꯕ ꯅꯠꯇꯦ꯫ ꯑꯩꯈꯣꯏ ꯑꯅꯤꯅ ꯑꯣꯏꯗꯕ ꯉꯥꯡꯗꯨꯅ ꯃꯉꯣꯟꯗ ꯑꯋꯥꯕ ꯄꯤꯔꯤꯕꯁꯦ, ꯑꯩꯈꯣꯏ ꯑꯅꯤ ꯌꯥꯝꯅ ꯆꯥꯎꯕ ꯄꯥꯞ ꯑꯃꯗꯤ ꯁꯣꯏꯗꯅ ꯄꯨꯔꯒꯅꯤ꯫" "ꯏꯇꯥꯎ, ꯑꯩꯁꯨ ꯈꯜꯂꯤꯕꯅꯤ꯫ ꯁꯥ ꯀꯩ ꯊꯣꯔꯛꯄ ꯇꯥꯔꯕꯁꯨ ꯈꯣꯡꯕꯨꯔꯣꯏ ꯄꯨꯟꯅ ꯑꯣꯏꯃꯤꯟꯅꯔꯕꯅꯤꯅ, ꯃꯍꯥꯛꯅ ꯄꯣꯠꯂꯝꯁꯤꯡꯁꯤ ꯄꯨꯔꯕꯁꯨ ꯄꯨꯗ꯭ꯔꯕꯁꯨ ꯁꯣꯏꯗꯅꯃꯛꯀꯤ ꯁꯥ ꯀꯩꯒꯤ ꯃꯈꯨꯠꯇꯒꯤ ꯊꯋꯥꯏ ꯃꯥꯡꯗꯅꯕ ꯍꯣꯠꯅꯃꯤꯟꯅꯒꯗꯧꯔꯤꯕꯅꯤ꯫ ꯑꯗꯨꯒꯤꯁꯨ ꯃꯊꯛꯇ ꯑꯩꯈꯣꯏ ꯑꯅꯤꯒꯤ ꯄꯣꯠꯌꯣꯝꯁꯦ ꯃꯃꯜ ꯌꯥꯝꯂ ꯌꯥꯝꯂꯕ ꯄꯣꯠꯌꯣꯝ ꯉꯥꯛꯇꯅꯤ꯫" "ꯑꯆꯨꯝꯕꯅꯤ ꯃꯔꯨꯞ, ꯁꯅꯥ ꯂꯨꯄꯥ ꯂꯨꯍꯨꯞ ꯃꯤꯡꯁꯦꯜꯅ ꯁꯥꯕ ꯐꯖꯔꯕ ꯄꯣꯠꯂꯝ ꯀꯌꯥ, ꯃꯗꯨꯗꯒꯤ ꯍꯦꯟꯗꯣꯔꯛꯇꯅ ꯀꯥꯏꯕ ꯌꯥꯗꯕ ꯀꯌꯥꯁꯨ ꯌꯥꯎꯔꯤꯕꯅꯤꯗꯣ꯫ ꯀꯔꯤꯒꯨꯝꯕ ꯀꯔꯤꯁꯨ ꯈꯪꯗ꯭ꯔꯕ ꯅꯨꯄꯥ ꯑꯁꯤꯅ ꯃꯀꯣꯛꯇꯒꯤ ꯁꯣꯏ ꯉꯥꯝꯗꯅ ꯂꯩꯃꯥꯏꯗ ꯇꯥꯈ꯭ꯔꯕꯗꯤ ꯁꯣꯏꯗꯅ ꯀꯥꯏꯗꯧꯔꯤꯕꯅꯤ꯫" ꯑꯁꯨꯝꯅ ꯍꯥꯏꯅꯔꯤꯉꯩ ꯂꯧꯃꯤ ꯑꯁꯤꯅꯁꯨ ꯃꯈꯣꯏ ꯑꯅꯤꯒꯤ ꯋꯥꯔꯤꯗꯨ ꯇꯥꯔꯗꯨꯅ ꯈꯨꯠꯂꯩ ꯊꯨꯅ ꯄꯣꯠꯌꯣꯝ ꯑꯅꯤꯗꯨ ꯊꯝꯂꯝꯃꯤ꯫ ꯑꯗꯨꯒ ꯂꯥꯟꯃꯤ ꯑꯅꯤꯗꯨꯒꯤ ꯊꯥꯡꯁꯥꯡꯗꯨ ꯐꯠ ꯁꯠꯂꯝꯃꯤ꯫ ꯑꯗꯨꯒ ꯍꯥꯏꯔꯛꯈꯤ, "ꯅꯈꯣꯏ ꯑꯅꯤꯅ ꯑꯩꯍꯥꯛꯄꯨ ꯂꯧꯅꯝ ꯇꯧꯗꯨꯅ ꯑꯄꯪꯕ ꯁꯤꯔꯒ ꯑꯋꯥꯕ ꯊꯕꯛ ꯇꯧꯍꯜꯂꯕꯅꯤꯅ, ꯍꯧꯖꯤꯛꯇꯤ ꯅꯈꯣꯏ ꯑꯅꯤꯒꯤ ꯃꯃꯜ ꯌꯥꯝꯂꯕ ꯄꯣꯠꯌꯣꯝ ꯑꯁꯤꯁꯨ ꯑꯩꯍꯥꯛꯀꯤ ꯑꯣꯏꯕꯇ ꯅꯠꯇꯅ ꯅꯈꯣꯏꯅ ꯑꯃꯨꯛ ꯄꯣꯠꯌꯣꯝꯁꯤꯡꯁꯦ ꯄꯨꯗꯨꯅ ꯆꯠꯀꯗꯕꯅꯤ꯫" ꯃꯇꯧ ꯑꯁꯨꯝꯅ ꯂꯧꯃꯤ ꯑꯗꯨꯅ ꯂꯥꯟꯃꯤ ꯑꯅꯤꯗꯨꯒꯤ ꯃꯉꯛꯁꯝꯗ ꯊꯥꯡ ꯊꯝꯗꯨꯅ ꯄꯣꯠꯌꯣꯝ ꯑꯅꯤꯗꯨ ꯃꯀꯣꯛꯇ ꯊꯥꯡꯒꯠꯍꯜꯂꯝꯃꯤ꯫ ꯑꯗꯨꯒ ꯈꯣꯡꯆꯠꯇꯨ ꯃꯈꯥ ꯇꯥꯔꯝꯃꯤ꯫ ꯃꯇꯝ ꯑꯁꯤꯗꯗꯤ ꯂꯥꯟꯃꯤ ꯑꯅꯤꯗꯨ ꯃꯊ꯭ꯋꯥꯏ ꯃꯥꯡꯅꯤꯡꯗꯕꯅꯤꯅ ꯋꯥꯔꯕꯁꯨ ꯋꯥꯅ ꯄꯣꯠꯌꯣꯝ ꯑꯅꯤꯗꯨ ꯊꯥꯡꯗꯨꯅ ꯄꯨꯔꯝꯃꯤ꯫ ꯃꯇꯧ ꯑꯗꯨꯗ ꯄꯨꯛꯆꯦꯜ ꯆꯥꯎꯔꯕ ꯂꯧꯃꯤ ꯑꯗꯨꯅ ꯑꯁꯨꯝꯅ ꯍꯥꯏꯔꯛꯂꯝꯃꯤ, "ꯅꯈꯣꯏ ꯑꯅꯤꯕꯨ ꯅꯈꯣꯏ ꯅꯈꯣꯏꯒꯤ ꯄꯨꯟꯁꯤꯗ ꯀꯔꯤꯁꯨ ꯂꯩꯇ꯭ꯔꯕ ꯆꯝꯖꯔꯕ ꯂꯧꯃꯤ ꯑꯃꯅ ꯊꯥꯡꯅ ꯉꯛꯁꯝꯗ ꯊꯝꯗꯨꯅ ꯀꯣꯛꯊꯛꯇ ꯑꯆꯧꯕ ꯑꯔꯨꯝꯕ ꯄꯣꯠꯂꯨꯝ ꯄꯨꯗꯨꯅ ꯆꯠꯄꯒꯤ ꯋꯥꯔꯤ ꯇꯥꯈ꯭ꯔꯕꯔꯥ? ꯎꯕꯗꯤ ꯎꯔꯕ꯭ꯔꯥ? ꯃꯗꯨꯁꯨ ꯊꯧꯅꯥ ꯐꯔꯕ, ꯂꯥꯟ ꯀꯌꯥ ꯃꯥꯌꯣꯛꯅꯗꯨꯅ ꯊꯧꯅꯥ ꯂꯤꯡꯖꯦꯜ ꯋꯥꯠꯇ꯭ꯔꯕ ꯂꯥꯟꯃꯤ꯫ ꯑꯗꯨꯒ ꯇꯨꯡꯗꯅ ꯅꯣꯡꯃꯒꯤ ꯆꯔꯥ ꯇꯥꯜꯂꯒ ꯍꯤꯡꯖꯕ ꯃꯤꯑꯣꯏ꯫" ꯂꯧꯃꯤꯗꯨꯒꯤ ꯋꯥꯐꯝꯗꯨ ꯇꯥꯕꯗ ꯂꯥꯟꯃꯤ ꯑꯅꯤꯗꯨ ꯏꯀꯥꯏꯕꯅ ꯂꯣꯏꯈ꯭ꯔꯦ꯫ ꯊꯧꯅꯥ ꯐꯔꯦ, ꯂꯧꯁꯤꯡ ꯁꯤꯡꯂꯦ ꯍꯥꯏꯗꯨꯅ ꯅꯥꯄꯜ ꯇꯧꯔꯨꯕ ꯉꯁꯤꯗꯤ ꯀꯔꯤꯁꯨ ꯅꯠꯇꯕ ꯊꯧꯗꯣꯛ ꯑꯃꯗ ꯏꯀꯥꯏꯕ ꯅꯪꯂꯦ꯫ ꯃꯃꯥꯏ ꯃꯃꯤꯠꯇꯨ ꯉꯥꯡꯁꯪ ꯉꯥꯡꯁꯤꯜꯂꯤ꯫ ꯃꯇꯧ ꯑꯗꯨꯗ ꯂꯧꯃꯤ ꯑꯗꯨꯅ ꯅꯨꯡꯉꯥꯏꯔꯛꯇ꯭ꯔꯗꯨꯅ ꯑꯁꯨꯝꯅ ꯑꯃꯨꯛ ꯍꯥꯏꯔꯛꯂꯝꯃꯤ, "ꯑꯎꯕ ꯀꯅꯥꯅ ꯎꯈ꯭ꯔꯕꯗꯤ ꯅꯈꯣꯏ ꯑꯅꯤꯒꯤ ꯏꯖꯠꯇꯤ ꯂꯣꯏꯔꯒꯅꯤ꯫ ꯃꯗꯨꯃꯛꯇꯤ ꯑꯩꯅ ꯑꯣꯏꯍꯟꯕ ꯄꯥꯝꯗꯦ꯫ ꯑꯩꯅ ꯑꯩꯒꯤ ꯏꯖꯠ ꯃꯥꯡꯈꯤꯕꯗꯤ ꯀꯅꯥꯃꯠꯇꯅ ꯀꯔꯤꯃꯠꯇ ꯍꯥꯏꯅꯔꯣꯏ꯫ ꯑꯩꯍꯥꯛ ꯏꯁꯥꯃꯛꯅꯁꯨ ꯀꯔꯤꯃꯠꯇ ꯈꯜꯂꯨꯕ ꯇꯧꯗꯦ꯫ ꯑꯗꯨꯕꯨ ꯊꯧꯅꯥ ꯐꯔꯕ ꯂꯥꯟꯃꯤ ꯅꯈꯣꯏꯅ ꯑꯁꯨꯝꯅ ꯆꯠꯄꯁꯤꯗꯤ ꯑꯩꯁꯨ ꯅꯨꯡꯉꯥꯏꯇꯕ ꯐꯥꯎꯏ꯫ ꯑꯗꯨꯅ ꯁꯦ, ꯊꯥꯡꯁꯥꯡ ꯑꯅꯤꯁꯦ ꯂꯧꯔꯣ꯫ ꯍꯧꯖꯤꯛꯇꯤ ꯎꯃꯪꯒꯤ ꯂꯝꯕꯤꯁꯨ ꯂꯣꯏꯁꯤꯜꯂꯛꯂꯦ꯫ ꯃꯥꯡꯗ ꯌꯨꯝ ꯀꯌꯥ ꯇꯥꯔꯤꯕ ꯈꯨꯟ ꯀꯌꯥꯁꯤ ꯎꯔꯕꯅꯤꯅ ꯃꯐꯝ ꯑꯁꯤꯗꯒꯤ ꯑꯩꯈꯣꯏ ꯀꯥꯏꯅꯔꯁꯤ꯫" ꯋꯥꯍꯩꯁꯤꯡꯗꯨ ꯇꯥꯕꯗ ꯂꯥꯟꯃꯤ ꯑꯅꯤꯗꯨ ꯂꯧꯃꯤ ꯑꯗꯨꯗ ꯂꯥꯜꯂꯦ, ꯉꯥꯛꯄꯤꯌꯨ ꯍꯥꯏꯗꯨꯅ ꯃꯈꯣꯏ ꯃꯈꯣꯏꯒꯤ ꯈꯥꯎꯖꯥꯎ ꯑꯗꯨꯗ ꯌꯥꯎꯔꯤꯕ ꯁꯅꯥ ꯂꯨꯄꯥ ꯈꯔ ꯈꯔ ꯄꯤꯔꯝꯃꯤ꯫ ꯑꯗꯨꯒ ꯃꯈꯣꯏ ꯃꯐꯝ ꯑꯁꯤꯗꯒꯤ ꯀꯥꯏꯅꯔꯝꯃꯤ꯫ ꯂꯧꯃꯤ ꯑꯗꯨꯗꯤ ꯈꯨꯟ ꯑꯗꯨꯗ ꯑꯁꯨꯝ ꯂꯥꯛꯄ ꯃꯇꯝꯗ ꯆꯤꯕꯣꯟ ꯆꯤꯕꯣꯟ ꯂꯩꯔꯝꯂꯤꯕ ꯄ꯭ꯔꯖꯥꯁꯤꯡ ꯑꯗꯨꯅ ꯉꯥꯡꯅꯔꯤꯕꯗꯨ ꯇꯥꯔꯝꯃꯤ꯫ ꯃꯗꯨ ꯇꯥꯕꯗ ꯑꯉꯛꯄ ꯑꯣꯏꯔꯝꯃꯤ꯫ ꯄꯥꯎ ꯑꯗꯨꯗꯤ ꯑꯇꯩ ꯀꯔꯤꯁꯨ ꯅꯠꯇꯦ꯫ ꯂꯩꯕꯥꯛ ꯑꯗꯨꯒꯤ ꯔꯥꯖꯀꯨꯃꯥꯔꯤ ꯑꯗꯨꯅ ꯂꯩꯕꯥꯛ ꯑꯗꯨꯗ ꯀꯔꯤꯒꯨꯝꯕ ꯃꯍꯥꯛꯅ ꯐꯣꯡꯕ ꯉꯝꯂꯣꯏꯗꯕ ꯄꯥꯎꯈꯣꯡ ꯆꯟꯕ ꯉꯝꯕ ꯃꯤꯑꯣꯏ ꯑꯗꯨꯗ ꯂꯨꯍꯣꯡꯗꯨꯅ ꯃꯍꯥꯛ ꯃꯌꯨꯝ ꯄꯥꯟꯒꯅꯤ ꯍꯥꯏꯅ ꯂꯥꯎꯊꯣꯛꯂꯝꯃꯤ꯫ ꯑꯗꯨꯕꯨ ꯍꯧꯖꯤꯛ ꯐꯥꯎꯕ ꯀꯅꯥꯃꯠꯇꯅ ꯃꯁꯤꯒꯤ ꯊꯕꯛ ꯑꯁꯤ ꯃꯥꯏ ꯄꯥꯛꯈꯤꯗ꯭ꯔꯤ꯫ ꯃꯔꯝ ꯑꯁꯤꯅ ꯔꯥꯖꯀꯨꯃꯥꯔꯤ ꯑꯗꯨ ꯅꯥꯄꯜ ꯍꯦꯟꯅ ꯋꯥꯡꯈꯠꯂꯛꯂꯝꯃꯤ꯫ ꯋꯥꯐꯝꯁꯤ ꯇꯥꯕꯗ ꯂꯧꯃꯤ ꯑꯁꯤꯅꯁꯨ ꯋꯥꯗꯨꯅꯇ ꯂꯥꯛꯂꯕ ꯄꯨꯟꯁꯤꯅꯤ, ꯂꯥꯏꯕꯛ ꯆꯥꯡ ꯌꯦꯡꯂꯨꯔꯒꯦ, ꯉꯝꯗ꯭ꯔꯒꯅ ꯑꯍꯛꯄ ꯗꯟꯗꯤ ꯐꯪꯒꯗꯕꯁꯨ ꯅꯠꯇꯦ ꯈꯟꯗꯨꯅ ꯀꯣꯅꯨꯡ ꯇꯝꯅ ꯃꯍꯥꯛ ꯂꯥꯛꯂꯝꯃꯤ꯫ ꯀꯣꯅꯨꯡ ꯌꯧꯔꯕꯗ ꯂꯩꯔꯝꯂꯤꯕ ꯊꯣꯉꯥꯛꯄ ꯑꯃꯗꯤ ꯐꯝꯅꯥꯏꯕꯁꯤꯡꯗꯨ ꯏꯉꯛ ꯉꯛꯅꯔꯝꯃꯤ꯫ ꯀꯔꯤꯒꯤꯗꯤ ꯉꯛꯂꯣꯏ? ꯏꯃꯣꯠ ꯃꯣꯠꯄ ꯆꯃꯣꯠꯅꯔꯕ ꯂꯧꯃꯤ ꯑꯁꯤꯅ ꯊꯧꯅꯥ ꯐꯅ ꯔꯥꯖꯀꯨꯃꯥꯔꯤꯗ ꯄꯥꯎꯈꯣꯡ ꯆꯜꯂꯨꯒꯅꯤ ꯍꯥꯏꯅ ꯂꯥꯛꯄꯕꯨ꯫ ꯃꯍꯥꯛꯀꯤ ꯃꯃꯥꯡꯗ ꯂꯥꯛꯂꯝꯕ ꯑꯗꯨꯗꯤ ꯐꯝꯅꯥꯏꯕꯁꯤꯡ ꯉꯥꯛꯇꯅꯤ꯫ ꯁꯒꯣꯜ ꯁꯥꯃꯨ ꯇꯧꯗꯨꯅ ꯂꯥꯛꯈꯤꯕ ꯀꯌꯥꯅꯤ꯫ ꯑꯗꯨꯕꯨ ꯍꯥꯏꯗꯣꯛꯈꯤꯕ ꯋꯥꯒꯤ ꯃꯇꯨꯡ ꯏꯟꯅ ꯂꯧꯃꯤꯗꯨ ꯔꯥꯖ ꯗꯔꯕꯥꯔ ꯇꯝꯅ ꯂꯥꯛꯂꯝꯃꯤ꯫ ꯐꯖꯔꯕ ꯐꯝꯕꯥꯜ ꯊꯛ ꯑꯃꯗ ꯔꯥꯖꯀꯨꯃꯥꯔꯤꯗꯨ ꯐꯖꯔꯕ ꯇꯝꯐꯥ ꯊꯤꯟꯕ ꯐꯤꯖꯣꯜꯒ ꯂꯣꯏꯅꯅ ꯃꯣꯃꯣꯟ ꯃꯣꯃꯣꯟ ꯇꯧꯗꯨꯅ ꯅꯣꯛꯇꯨꯅ ꯂꯩꯔꯝꯃꯤ꯫ ꯃꯥꯏꯊꯣꯡꯗꯗꯤ ꯃꯣꯃꯣꯟ ꯇꯧꯏ, ꯑꯗꯨꯕꯨ ꯋꯥꯈꯜꯗꯗꯤ ꯈꯜꯂꯤ, "ꯀꯔꯝꯕ ꯃꯤꯑꯣꯏꯕꯨ ꯑꯣꯏꯔꯕꯅꯣ ꯊꯧꯅꯥ ꯐꯅ ꯑꯩꯉꯣꯟꯗ ꯄꯥꯎꯈꯣꯡ ꯆꯟꯒꯅꯤ ꯂꯥꯛꯂꯤꯕ ꯑꯁꯤꯕꯨ?" ꯃꯍꯥꯛꯀꯤ ꯃꯅꯥꯛ ꯍꯦꯛ ꯌꯧꯕꯗ ꯂꯧꯃꯤ ꯑꯗꯨꯅ ꯍꯥꯏꯔꯝꯃꯤ, "ꯃꯖꯥ ꯏꯕꯦꯝꯃ, ꯈꯨꯔꯨꯝꯖꯔꯤ꯫ ꯑꯩꯍꯥꯛ ꯑꯊꯥꯞꯄ ꯂꯩꯕꯥꯛ ꯑꯃꯗꯒꯤ ꯂꯥꯛꯆꯕꯅꯤ꯫ ꯑꯩꯍꯥꯛꯅ ꯂꯩꯕꯥꯛ ꯑꯁꯤꯒꯤ ꯃꯤꯑꯣꯏꯁꯤꯡꯗꯒꯤ ꯇꯥꯖꯔꯛꯄꯒꯤ ꯃꯇꯨꯡ ꯏꯟꯅ, ꯃꯖꯥ ꯏꯕꯦꯝꯃꯅ ꯐꯣꯡꯕ ꯉꯝꯂꯣꯏꯗꯕ ꯄꯥꯎꯈꯣꯡ ꯆꯟꯕ ꯃꯤꯑꯣꯏꯗ ꯁꯅꯥ ꯍꯛꯆꯥꯡ ꯀꯠꯆꯒꯅꯤ ꯍꯥꯏꯗꯨꯅ ꯍꯥꯏꯕꯤꯔꯛꯈꯤ꯫ ꯍꯥꯏꯔꯤꯕ ꯆꯥꯡꯌꯦꯡ ꯑꯁꯤ ꯑꯩꯍꯥꯛꯄꯨꯁꯨ ꯁꯔꯨꯛ ꯌꯥꯕ ꯌꯥꯒꯗ꯭ꯔꯥ ꯍꯪꯒꯠꯆꯒꯦ ꯂꯦꯡꯖꯔꯛꯄꯅꯤ꯫" ꯔꯥꯖꯀꯨꯃꯥꯔꯤꯗꯨ ꯅꯣꯛꯐꯦꯠ ꯇꯧꯔꯗꯨꯅ ꯈꯨꯝꯂꯝꯃꯤ꯫ "ꯆꯨꯝꯃꯤ, ꯑꯆꯨꯝꯕꯃꯛꯅꯤ꯫ ꯑꯩꯍꯥꯛꯀꯤ ꯌꯥꯊꯪꯅ ꯉꯁꯤꯒ ꯊꯥꯅ ꯊꯥ ꯃꯈꯥꯏ ꯑꯃ ꯐꯥꯖꯤꯜꯂꯛꯂꯦ꯫ ꯑꯩꯒꯤ ꯏꯅꯥꯛꯇ ꯃꯤꯑꯣꯏ ꯀꯌꯥ ꯀꯌꯥ ꯂꯦꯡꯕꯤꯔꯛꯂꯝꯕ꯫ ꯄꯥꯎꯈꯣꯡꯁꯨ ꯆꯥꯝꯃ ꯆꯥꯝꯃ ꯍꯪꯂꯝꯃꯤ꯫ ꯑꯗꯨꯕꯨ ꯑꯩꯅ ꯏꯔꯥꯏ ꯂꯥꯏꯅ ꯐꯣꯡꯈꯤꯕ ꯉꯥꯛꯇ ꯑꯣꯏꯕꯅ ꯃꯈꯣꯏ ꯃꯥꯏꯊꯤꯗꯨꯅ ꯂꯣꯏꯅꯃꯛ ꯍꯟꯅꯈ꯭ꯔꯦ꯫ ꯃꯈꯣꯏꯁꯤꯡ ꯑꯗꯨꯒꯤ ꯃꯅꯨꯡꯗ ꯅꯍꯥꯛꯁꯨ ꯑꯃ ꯑꯣꯏꯒꯗꯧꯔꯤꯕ꯭ꯔꯥ?" ꯂꯧꯃꯤꯗꯨ ꯔꯥꯖꯀꯨꯃꯥꯔꯤꯒꯤ ꯅꯥꯄꯜꯗꯨ ꯍꯟꯗ꯭ꯔꯤ ꯍꯥꯏꯕ ꯈꯪꯂꯝꯃꯤ꯫ ꯑꯃꯨꯛꯇꯪ ꯑꯣꯏꯔꯕꯁꯨ ꯃꯤꯑꯣꯏꯕꯅ ꯅꯥꯄꯜ ꯍꯦꯟꯃꯜꯂꯕꯗꯤ ꯆꯣꯞꯄ ꯏꯀꯥꯏꯕ ꯅꯪꯉꯤ ꯍꯥꯏꯕꯗꯨ ꯅꯉꯣꯟꯗ ꯇꯥꯛꯂꯒꯦ ꯍꯥꯏꯅ ꯈꯜꯂꯝꯃꯤ꯫ ꯃꯔꯝ ꯑꯗꯨꯅ ꯃꯍꯥꯛ ꯃꯁꯥꯗꯨ ꯀꯅꯥꯅꯣ ꯀꯔꯤꯅꯣ ꯃꯔꯤꯛ ꯆꯨꯝꯅ ꯇꯥꯛꯂꯕ ꯃꯇꯨꯡꯗ ꯃꯍꯥꯛꯀꯤ ꯄꯥꯎꯈꯣꯡ ꯑꯍꯨꯝ ꯍꯪꯅꯅꯕ ꯁꯦꯝ ꯁꯥꯔꯝꯃꯤ꯫ ꯃꯖꯥ ꯏꯕꯦꯝꯃ, ꯑꯍꯥꯟꯕ ꯄꯥꯎꯈꯣꯡ ꯍꯥꯏꯖꯔꯛꯂꯒꯦ꯫ ꯇꯥꯕꯤꯌꯨ꯫ ꯑꯐꯕ ꯄꯣꯠꯁꯛ ꯑꯃꯅ ꯑꯐꯕ ꯄꯣꯠꯁꯛ ꯑꯃꯗ ꯇꯤꯟꯁꯤꯟꯗꯨꯅ ꯂꯩꯔꯝꯕ꯫ ꯑꯗꯨꯕꯨ ꯃꯇꯝ ꯑꯗꯨꯃꯛꯇꯗ ꯑꯐꯕ ꯄꯣꯠꯁꯛ ꯑꯃꯅ ꯑꯃꯨꯛ ꯃꯌꯥꯝꯒꯤ ꯌꯥꯏꯐꯅꯕꯒꯤꯗꯃꯛ ꯑꯐꯕꯗꯨꯕꯨ ꯇꯥꯟꯊꯣꯛꯈꯤꯕ꯫ ꯃꯁꯤ ꯀꯔꯤ ꯑꯣꯏꯒꯗꯧꯔꯤꯕꯅꯣ, ꯃꯖꯥ ꯏꯕꯦꯝꯃ? ꯐꯣꯡꯕꯤꯔꯣ꯫ ꯔꯥꯖꯀꯨꯃꯥꯔꯤ ꯌꯥꯝꯅ ꯂꯥꯏꯕ ꯃꯥꯜꯂꯝꯕ ꯋꯥꯍꯪ ꯑꯗꯨ ꯈꯟꯖꯤꯜꯂꯨꯕ ꯃꯇꯝꯗ ꯈꯨꯝꯐꯝ ꯈꯪꯗ꯭ꯔꯦ꯫ ꯅꯣꯛꯃꯤ ꯅꯣꯛꯃꯤ ꯇꯧꯔꯝꯕ ꯃꯥꯏꯊꯣꯡ ꯑꯗꯨ ꯃꯛꯁꯤꯜꯂꯛꯂꯝꯃꯤ꯫ ꯑꯗꯨꯕꯨ ꯀꯔꯤꯁꯨ ꯈꯟꯗꯕ ꯁꯥꯗꯨꯅ ꯁꯦꯝ ꯁꯥꯗꯨꯅ ꯍꯥꯏꯔꯛꯂꯝꯃꯤ, "ꯁꯣꯝꯒꯤ ꯋꯥꯍꯪꯗꯨꯒꯤ ꯄꯥꯎꯈꯨꯝꯗꯨ ꯍꯧꯖꯤꯛꯃꯛ ꯈꯨꯝꯒꯗꯕ ꯑꯣꯏꯔꯕ꯭ꯔꯥ? ꯅꯠꯇ꯭ꯔꯕꯗꯤ ꯅꯣꯡꯃꯒꯤ ꯃꯇꯝ ꯑꯩꯉꯣꯟꯗ ꯄꯤꯕꯤꯔꯝꯕꯗ ꯑꯀꯥꯏꯕ ꯂꯩꯕ꯭ꯔꯥ?" ꯃꯖꯥ ꯏꯕꯦꯝꯃ, ꯀꯔꯤꯁꯨ ꯀꯥꯏꯗꯦ꯫ ꯃꯖꯥ ꯏꯕꯦꯝꯃꯅ ꯂꯧꯅꯤꯡꯕ ꯃꯇꯝ ꯂꯧꯕꯤꯌꯨ꯫ ꯇꯧꯕꯇꯕꯨ ꯐꯣꯡꯕ ꯉꯝꯗ꯭ꯔꯦ ꯅꯠꯇ꯭ꯔꯒꯅ ꯉꯝꯒꯅꯤ ꯍꯥꯏꯕꯗꯨꯃꯗꯤ ꯅꯥꯈꯩ ꯁꯦꯡꯕꯤꯌꯨ꯫ ꯑꯁꯤ ꯍꯥꯏꯔꯝꯗꯨꯅ ꯂꯧꯃꯤ ꯑꯗꯨ ꯔꯥꯖ ꯗꯔꯕꯥꯔꯗꯒꯤ ꯊꯣꯛꯈ꯭ꯔꯦ꯫ ꯂꯩꯔꯤꯕ ꯐꯝꯅꯥꯏꯕꯁꯤꯡ ꯑꯗꯨꯁꯨ ꯌꯥꯎꯅ ꯃꯌꯥꯝꯗꯨ ꯇꯨꯃꯤꯟ ꯇꯨꯃꯤꯟ ꯔꯥꯖꯀꯨꯃꯥꯔꯤꯗ ꯌꯦꯡꯅꯔꯛꯂꯝꯃꯤ꯫ ꯔꯥꯖꯀꯨꯃꯥꯔꯤꯗꯨ ꯏꯀꯥꯏꯕꯅ ꯃꯃꯥꯏ ꯉꯥꯡꯁꯤꯜꯂꯝꯃꯤ꯫ ꯑꯗꯨꯕꯨ ꯂꯧꯃꯤ ꯑꯗꯨꯅꯗꯤ ꯉꯝꯍꯜꯂꯔꯣꯏ ꯈꯟꯗꯨꯅ ꯃꯍꯥꯛꯀꯤ ꯃꯅꯥꯛꯇ ꯑꯆꯥꯟꯕ ꯃꯅꯥꯏ ꯑꯃ ꯀꯧꯁꯤꯜꯂꯝꯃꯤ꯫ ꯑꯗꯨꯒ ꯃꯅꯥꯏꯗꯨ ꯂꯧꯃꯤ ꯅꯨꯄꯥ ꯑꯗꯨꯒꯤ ꯃꯅꯥꯛꯇ ꯂꯣꯟꯅ ꯏꯟꯅꯔꯒ ꯄꯥꯎꯈꯨꯝ ꯑꯗꯨ ꯃꯉꯣꯟꯗꯒꯤ ꯎꯄꯥꯏ ꯑꯃ ꯇꯧꯔꯒ ꯈꯪꯗꯣꯔꯛꯎ ꯍꯥꯏꯗꯨꯅ ꯍꯥꯏꯔꯝꯃꯤ꯫ ꯌꯥꯊꯪ ꯑꯗꯨꯒꯤ ꯃꯇꯨꯡ ꯏꯟꯅ ꯑꯆꯥꯟꯕ ꯃꯅꯥꯏꯗꯨ ꯃꯁꯛ ꯂꯣꯠꯇꯨꯅ ꯐꯤꯖꯣꯜ ꯍꯣꯡꯗꯨꯅ ꯂꯧꯃꯤꯗꯨꯒꯤ ꯃꯇꯨꯡ ꯏꯟꯅꯈ꯭ꯔꯦ꯫ ꯃꯐꯝ ꯆꯥꯕ ꯌꯦꯡꯂꯒ ꯂꯧꯃꯤ ꯑꯗꯨꯗ ꯋꯥꯀꯣꯏ ꯀꯌꯥ ꯁꯥꯖꯤꯟꯗꯨꯅ, ꯅꯝꯗꯨꯅ ꯂꯧꯁꯤꯡ ꯁꯤꯖꯤꯟꯅꯗꯨꯅ ꯔꯥꯖꯀꯨꯃꯥꯔꯤꯗ ꯍꯪꯂꯝꯕ ꯄꯥꯎꯈꯣꯡ ꯑꯗꯨꯒꯤ ꯄꯥꯎꯈꯨꯝ ꯈꯪꯗꯣꯔꯛꯂꯝꯃꯤ꯫ ꯄꯥꯎꯈꯨꯝ ꯐꯪꯂꯕꯗ ꯑꯆꯥꯟꯕ ꯃꯅꯥꯏꯗꯨ ꯍꯜꯂꯛꯂꯝꯃꯤ꯫ ꯔꯥꯖꯀꯨꯃꯥꯔꯤꯗ ꯄꯥꯎꯈꯨꯝ ꯑꯗꯨ ꯍꯥꯏꯔꯝꯃꯤ꯫ ꯃꯇꯝ ꯑꯗꯨꯗ ꯔꯥꯖꯀꯨꯃꯥꯔꯤꯗꯨ ꯃꯥꯏꯊꯣꯡ ꯃꯀꯥ ꯂꯥꯝꯅ ꯍꯌꯦꯡꯃꯛ ꯂꯧꯃꯤ ꯑꯗꯨ ꯂꯥꯛꯅꯅꯕ ꯄꯥꯎ ꯆꯦꯟꯈ꯭ꯔꯦ꯫ ꯃꯊꯪꯒꯤ ꯅꯨꯃꯤꯠꯇ ꯂꯧꯃꯤ ꯑꯗꯨ ꯀꯣꯅꯨꯡ ꯀꯥꯔꯛꯂꯦ꯫ ꯂꯩꯔꯤꯕ ꯇꯤꯜꯂꯤꯕ ꯐꯝꯅꯥꯏꯕ ꯀꯌꯥ ꯑꯗꯨ ꯌꯥꯝꯅ ꯈꯧꯔꯥꯡꯅ, ꯍꯥꯟꯅ ꯃꯃꯥꯡꯊꯛꯇ ꯑꯃꯨꯛꯇ ꯇꯧꯈꯤꯗ꯭ꯔꯤꯕ ꯃꯑꯣꯡꯗ ꯁꯦꯝ ꯁꯥꯗꯨꯅ ꯂꯧꯃꯤ ꯅꯨꯄꯥ ꯑꯃꯗꯤ ꯔꯥꯖꯀꯨꯃꯥꯔꯤ ꯑꯗꯨꯒꯤ ꯂꯤꯂꯥ ꯑꯗꯨ ꯌꯦꯡꯒꯗꯕꯒꯤ ꯉꯥꯏꯗꯨꯅ ꯂꯩꯅꯈ꯭ꯔꯦ꯫ ꯔꯥꯖꯀꯨꯃꯥꯔꯤ ꯑꯗꯨꯁꯨ ꯅꯥꯄꯜ ꯑꯃꯒ ꯂꯣꯏꯅꯅ ꯂꯧꯃꯤ ꯑꯗꯨꯅ ꯆꯪꯂꯛꯄꯗꯨ ꯌꯦꯡꯂꯝꯃꯤ꯫ "ꯂꯦꯡꯁꯤꯟꯕꯤꯔꯛꯎ, ꯑꯩꯅ ꯅꯍꯥꯛꯄꯨ ꯀꯧꯔꯤꯕꯁꯤ ꯅꯍꯥꯛꯀꯤ ꯄꯥꯎꯈꯣꯡꯗꯨ ꯐꯣꯡꯂꯒꯦ ꯈꯟꯗꯨꯅ ꯀꯧꯖꯔꯤꯕꯅꯤ꯫" "ꯃꯖꯥ ꯏꯕꯦꯝꯃ, ꯇꯥꯛꯄꯤꯁꯤꯗꯣ꯫" "ꯅꯍꯥꯛꯀꯤ ꯄꯥꯎꯈꯣꯡ ꯑꯗꯨꯗ ꯑꯐꯕ ꯄꯣꯠꯁꯛ ꯑꯃꯅ ꯑꯐꯕ ꯄꯣꯠꯁꯛ ꯑꯃꯗ ꯇꯤꯟꯁꯤꯟꯕ ꯍꯥꯏꯕꯗꯨꯗꯤ ꯃꯤꯑꯣꯏꯕ ꯑꯩꯈꯣꯏꯗ ꯁꯪꯒꯣꯝ ꯄꯤꯕꯤꯔꯤꯕ ꯁꯟꯕꯤꯅ ꯐꯧ ꯆꯦꯡ ꯄꯤꯕꯤꯔꯤꯕ ꯂꯧꯕꯨꯛꯇ ꯆꯪꯕꯅꯤ꯫ ꯑꯗꯨꯒ ꯃꯇꯝ ꯑꯗꯨꯗ ꯑꯐꯕ ꯄꯣꯠꯁꯛ ꯑꯃꯅ ꯃꯤꯌꯥꯝꯒꯤ ꯌꯥꯏꯐꯅꯕꯒꯤꯗꯃꯛ ꯑꯐꯕꯗꯨꯕꯨ ꯇꯥꯟꯊꯣꯛꯈꯤꯕ ꯍꯥꯏꯔꯤꯕ ꯑꯁꯤꯅ ꯂꯧꯃꯤꯁꯤꯡꯅ ꯃꯤꯌꯥꯝꯒꯤ ꯆꯥꯛ ꯇꯥꯡꯗꯅꯕ, ꯂꯧꯐꯝꯗꯨꯕꯨ ꯁꯣꯛꯇꯅꯕ ꯃꯤꯌꯥꯝꯒꯤꯗꯃꯛꯇ ꯁꯟꯗꯨꯕꯨ ꯂꯧꯕꯨꯛꯇꯒꯤ ꯇꯥꯟꯊꯣꯛꯄꯤꯕ ꯑꯗꯨꯕꯨꯅꯤ꯫ ꯆꯨꯝꯗ꯭ꯔꯕꯔꯅꯦ ꯑꯩꯒꯤ ꯄꯥꯎꯈꯨꯝ ꯑꯁꯤꯕꯨ?" ꯔꯥꯖꯀꯨꯃꯥꯔꯤ ꯌꯥꯝꯅ ꯅꯥꯄꯜ ꯂꯩꯅ ꯈꯨꯝꯂꯛꯄ ꯑꯗꯨꯗ ꯂꯧꯃꯤ ꯑꯗꯨꯁꯨ ꯅꯣꯛꯆꯔꯝꯃꯤ꯫ ꯑꯗꯨꯒ ꯑꯃꯨꯛ ꯂꯧꯃꯤ ꯑꯗꯨꯅ ꯍꯥꯏꯔꯝꯃꯤ, "ꯆꯨꯝꯃꯤ, ꯃꯖꯥ ꯏꯕꯦꯝꯃ꯫ ꯑꯍꯥꯟꯕꯒꯤ ꯄꯥꯎꯈꯨꯝꯁꯨ ꯆꯨꯝꯅ ꯈꯨꯝꯕꯤꯔꯕꯅꯤꯅ, ꯑꯅꯤꯁꯨꯕꯒꯤ ꯄꯥꯎꯈꯨꯝꯁꯤ ꯑꯃꯨꯛ ꯆꯟꯖꯔꯛꯂꯒꯦ꯫" ꯔꯥꯖꯀꯨꯃꯥꯔꯤ ꯃꯣꯃꯣꯟ ꯇꯧꯔꯝꯕꯗꯨ ꯂꯠꯀꯛ ꯇꯧꯏ, ꯃꯔꯝꯗꯤ ꯍꯟꯗꯛꯁꯨ ꯄꯪꯂꯥꯏ ꯂꯥꯏꯕ ꯄꯥꯎꯈꯨꯝꯗꯤ ꯆꯜꯂꯛꯀꯅꯤ ꯍꯥꯏꯕ ꯊꯥꯖꯔꯝꯗꯦ꯫ "ꯐꯠꯈꯤꯗ꯭ꯔꯕ ꯄꯣꯠꯁꯛ ꯑꯃꯅ ꯐꯠꯈꯤꯗ꯭ꯔꯕ ꯄꯣꯠꯁꯛ ꯑꯃꯕꯨ ꯂꯧꯊꯣꯛꯇꯨꯅ ꯑꯐꯕ ꯑꯃꯒꯤ ꯃꯇꯦꯡ ꯄꯥꯡꯕꯗꯤ ꯀꯔꯤ ꯑꯣꯏꯒꯅꯤ?" ꯔꯥꯖꯀꯨꯃꯥꯔꯤꯗꯨ ꯍꯟꯗꯛꯁꯨ ꯅꯣꯛꯅꯤꯡꯗ ꯅꯣꯛꯅꯤꯡꯗ ꯃꯣꯃꯣꯟ ꯇꯧꯏ꯫ ꯋꯥꯈꯜꯅ ꯂꯥꯝꯕ ꯐꯪꯗꯕꯗꯒꯤ ꯃꯊꯪꯒꯤ ꯅꯨꯃꯤꯠꯇ ꯄꯥꯎꯈꯨꯝ ꯄꯤꯔꯒꯦ ꯍꯥꯏꯗꯨꯅ ꯂꯧꯃꯤ ꯑꯗꯨ ꯍꯜꯍꯟꯈ꯭ꯔꯦ꯫ ꯔꯥꯖꯀꯨꯃꯥꯔꯤ ꯋꯥꯈꯜ ꯈꯟꯕ ꯌꯥꯕ ꯈꯜꯂꯕꯁꯨ ꯄꯥꯎꯈꯨꯝꯗꯨ ꯐꯪꯕ ꯉꯝꯗ꯭ꯔꯦ꯫ ꯎꯄꯥꯏ ꯂꯩꯇꯗꯨꯅ ꯃꯅꯥꯏ ꯑꯆꯥꯟꯕ ꯑꯗꯨꯗ ꯉꯔꯥꯡꯒꯤ ꯃꯇꯧꯒꯨꯝ ꯂꯧꯃꯤ ꯑꯗꯨꯗꯒꯤ ꯎꯄꯥꯏ ꯑꯃ ꯇꯧꯗꯨꯅ ꯄꯥꯎꯈꯨꯝꯗꯨ ꯈꯪꯗꯣꯔꯛꯅꯕ ꯊꯥꯔꯝꯃꯤ꯫ ꯃꯅꯥꯏ ꯑꯗꯨꯅꯁꯨ ꯉꯝꯅꯅꯕ ꯄꯥꯎꯈꯨꯝꯗꯨ ꯈꯪꯗꯣꯔꯛꯂꯒ ꯀꯣꯅꯨꯡꯗ ꯍꯜꯂꯛꯂꯝꯃꯤ꯫ ꯑꯗꯨꯒ ꯔꯥꯖꯀꯨꯃꯥꯔꯤꯗ ꯇꯝꯂꯝꯃꯤ꯫ ꯔꯥꯖꯀꯨꯃꯥꯔꯤ ꯍꯥꯟꯅꯒꯨꯝꯅ ꯃꯊꯪꯒꯤ ꯅꯨꯃꯤꯠꯇ ꯄꯥꯎꯈꯨꯝ ꯄꯤꯔꯒꯅꯤ ꯍꯥꯏꯗꯨꯅ ꯄꯥꯎ ꯆꯦꯜꯍꯟꯈ꯭ꯔꯦ꯫ ꯆꯞ ꯃꯥꯟꯅꯕ ꯃꯑꯣꯡꯗ ꯉꯔꯥꯡꯒꯤ ꯃꯇꯧ ꯑꯗꯨꯒꯨꯝ ꯇꯤꯜꯂꯝꯂꯤꯕ ꯐꯝꯅꯥꯏꯕ ꯀꯌꯥ ꯑꯗꯨꯁꯨ ꯉꯥꯏꯗꯨꯅ ꯂꯩꯅꯔꯝꯃꯤ꯫ ꯃꯇꯝ ꯑꯗꯨꯗ ꯔꯥꯖꯀꯨꯃꯥꯔꯤꯅ ꯑꯁꯨꯝꯅ ꯈꯨꯝꯂꯛꯂꯝꯃꯤ, "ꯅꯍꯥꯛꯀꯤ ꯑꯅꯤꯁꯨꯕ ꯄꯥꯎꯈꯨꯝꯗ ꯍꯥꯏꯔꯤꯕ ꯐꯠꯇꯕ ꯄꯣꯠꯁꯛ ꯑꯃꯅ ꯐꯠꯇꯕ ꯄꯣꯠꯁꯛ ꯑꯃꯕꯨ ꯂꯧꯊꯣꯛꯄ ꯍꯥꯏꯕꯁꯦ ꯇꯝꯊꯤꯔꯕ ꯐꯠꯇ꯭ꯔꯕ ꯊꯥꯡꯁꯥꯡ ꯑꯃꯅ ꯃꯍꯨ ꯄꯨꯔꯕ ꯂꯤꯟ ꯑꯃꯕꯨ ꯃꯤꯑꯣꯏꯕꯗꯒꯤ ꯀꯟꯅꯅꯕ ꯍꯥꯠꯄ ꯑꯁꯤꯕꯨꯅꯤ꯫ ꯃꯁꯤꯕꯨ ꯆꯨꯝꯗ꯭ꯔꯕꯔꯅꯦ?" ꯂꯧꯃꯤ ꯅꯨꯄꯥꯗꯨ ꯃꯣꯃꯣꯟ ꯇꯧꯔꯝꯃꯤ, ꯑꯗꯨꯒ ꯆꯨꯝꯃꯤ ꯍꯥꯏꯗꯨꯅ ꯃꯉꯛ ꯅꯣꯝꯂꯝꯃꯤ꯫ ꯃꯇꯝ ꯑꯗꯨꯗ ꯔꯥꯖꯀꯨꯃꯥꯔꯤꯗꯨ ꯐꯝꯂꯝꯕꯗꯒꯤ ꯍꯧꯒꯠꯇꯨꯅ ꯅꯥꯄꯜ ꯑꯃꯒ ꯂꯣꯏꯅꯅ ꯈꯧꯗꯦꯝꯂꯒ ꯃꯐꯝ ꯑꯗꯨꯗ ꯍꯪꯒꯠ ꯍꯟꯗꯥ ꯆꯠꯂꯤ꯫ ꯑꯗꯨꯕꯨ ꯂꯧꯃꯤ ꯑꯗꯨꯅ ꯑꯍꯨꯝꯁꯨꯕ ꯄꯥꯎꯈꯣꯡꯗꯨ ꯐꯣꯡꯅꯅꯕ ꯍꯌꯦꯡ ꯁꯦꯝ ꯁꯥꯕꯤꯔꯝꯃꯨ꯫ ꯋꯥꯍꯪ ꯑꯗꯨꯃꯗꯤ ꯈꯨꯗꯛꯇ ꯈꯨꯝꯗꯕ ꯌꯥꯔꯣꯏ, ꯈꯨꯝꯕꯁꯨ ꯉꯝꯒꯅꯤ ꯈꯜꯂꯤ, ꯌꯥꯝꯅ ꯂꯥꯏꯕ ꯋꯥꯍꯪꯅꯤ ꯍꯥꯏꯅ ꯂꯧꯃꯤ ꯑꯗꯨꯅ ꯍꯥꯏꯔꯝꯂꯒ ꯔꯥꯖ ꯗꯔꯕꯥꯔ ꯑꯗꯨꯗꯒꯤ ꯊꯣꯛꯈꯤꯕ ꯃꯇꯝꯗ ꯔꯥꯖꯀꯨꯃꯥꯔꯤꯗꯨ ꯃꯥꯏꯊꯣꯡ ꯃꯛꯁꯤꯜꯂꯤ꯫ ꯍꯟꯗꯛꯇꯤ ꯃꯅꯥꯏ ꯑꯆꯥꯟꯕ ꯊꯥꯗꯨꯅ ꯄꯥꯎꯈꯨꯝ ꯍꯪꯍꯜꯂꯕꯁꯨ ꯌꯥꯔꯔꯣꯏ ꯍꯥꯏꯕꯁꯤ ꯈꯪꯂꯦ꯫ ꯂꯣꯏꯅꯅ ꯄꯥꯎꯈꯨꯝ ꯑꯗꯨꯕꯨꯁꯨ ꯀꯔꯤꯅꯣ ꯍꯥꯏꯕ ꯍꯥꯟꯅ ꯈꯪꯗꯣꯛꯂꯨꯕ ꯌꯥꯔꯣꯏ꯫ ꯍꯟꯗꯛꯇꯤ ꯔꯥꯖꯀꯨꯃꯥꯔꯤ ꯋꯥꯈꯜ ꯐꯨꯝꯕꯪꯅꯔꯦ, ꯎꯪꯗꯨꯅ ꯂꯩꯔꯦ꯫ ꯀꯔꯤꯁꯨ ꯂꯩꯇ꯭ꯔꯕ ꯂꯧꯃꯤ ꯑꯁꯤꯗ ꯃꯥꯏꯊꯤꯔꯒꯗ꯭ꯔꯥ ꯈꯜꯂꯨꯕꯗ ꯔꯥꯖꯀꯨꯃꯥꯔꯤꯗꯨ ꯇꯧꯐꯝ ꯈꯪꯗꯅ ꯑꯍꯤꯡ ꯑꯗꯨꯃ ꯂꯦꯜꯂꯝꯃꯤ꯫ ꯃꯊꯪꯒꯤ ꯑꯌꯨꯛ ꯑꯉꯟꯕꯗꯗꯤ ꯔꯥꯖꯀꯨꯃꯥꯔꯤꯗꯨ ꯃꯍꯥꯛꯀꯤ ꯐꯝꯅꯥꯏꯕ ꯀꯌꯥꯁꯤꯡ ꯑꯗꯨꯒ ꯂꯧꯃꯤ ꯑꯗꯨꯅ ꯍꯪꯂꯛꯀꯗꯧꯔꯤꯕ ꯋꯥꯍꯪꯁꯤ ꯀꯔꯤ ꯑꯣꯏꯕ ꯌꯥꯕꯒꯦ ꯍꯥꯏꯗꯨꯅ ꯀꯨꯞꯅ ꯈꯟꯅꯔꯝꯃꯤ꯫ ꯑꯗꯨꯕꯨ ꯀꯔꯤꯒꯨꯝꯕ ꯑꯃꯠꯇꯗꯤ ꯈꯪꯕ ꯉꯝꯗ꯭ꯔꯦ꯫ ꯄꯨꯝꯅꯃꯛ ꯔꯥꯖꯀꯨꯃꯥꯔꯤ ꯑꯗꯨꯒꯤ ꯍꯩꯁꯤꯡꯕ ꯑꯃꯗꯤ ꯂꯥꯏꯕꯛ ꯆꯥꯡ ꯌꯦꯡꯂꯣ ꯍꯥꯏꯗꯨꯅ ꯐꯝꯅꯥꯏꯕꯁꯤꯡ ꯑꯗꯨꯅ ꯇꯥꯛꯄꯤꯔꯝꯃꯤ꯫ ꯂꯣꯏꯅꯅ ꯂꯦꯞꯇꯅ ꯆꯠꯈꯤꯕ ꯃꯇꯝꯅ ꯀꯅꯥꯁꯨ ꯉꯥꯏꯔꯝꯗꯅ ꯂꯧꯃꯤ ꯑꯗꯨꯅ ꯂꯥꯛꯀꯗꯕ ꯄꯨꯡꯐꯝ ꯌꯧꯁꯤꯜꯂꯛꯂꯦ꯫ ꯊꯣꯉꯥꯛꯄ ꯑꯃꯅ ꯍꯣꯕꯦ ꯍꯣꯕꯦ ꯔꯥꯖ ꯗꯔꯕꯥꯔꯗ ꯆꯦꯟꯁꯤꯜꯂꯛꯇꯨꯅ ꯂꯧꯃꯤ ꯑꯗꯨ ꯂꯥꯛꯍꯧꯔꯦ ꯍꯥꯏꯅ ꯇꯝꯂꯕꯗ ꯔꯥꯖꯀꯨꯃꯥꯔꯤꯒꯤ ꯊꯃꯣꯏꯒꯤ ꯃꯤꯍꯨꯜꯒꯤ ꯈꯣꯡꯖꯦꯜꯁꯨ ꯍꯦꯟꯒꯠꯂꯛꯂꯝꯃꯤ꯫ ꯇꯔꯥꯎ ꯇꯔꯥꯎꯕ ꯃꯤꯠꯁꯅꯥ ꯑꯅꯤꯗꯨꯁꯨ ꯄꯥꯈꯠꯄ ꯑꯃꯒ ꯂꯣꯏꯅꯅ ꯂꯧꯃꯤ ꯑꯗꯨꯅ ꯆꯪꯂꯛꯀꯗꯕ ꯃꯥꯏꯀꯩ ꯑꯗꯨꯇꯗ ꯌꯦꯡꯗꯨꯅ ꯂꯩꯈ꯭ꯔꯦ꯫ ꯇꯅꯧꯔꯕꯤ ꯈꯨꯠꯁꯥꯁꯤꯡ ꯑꯗꯨꯁꯨ ꯐꯤꯖꯤ ꯑꯗꯨꯗ ꯁꯨꯔꯨ ꯁꯨꯔꯨ ꯅꯩꯕ ꯂꯦꯞꯇꯦ꯫ ꯍꯥꯏꯅ ꯍꯥꯏꯅ ꯂꯧꯃꯤ ꯑꯗꯨ ꯁꯤꯔꯤ ꯃꯊꯛꯇ ꯀꯥꯈꯠꯂꯛꯇꯨꯅ ꯔꯥꯖ ꯗꯔꯕꯥꯔ ꯑꯗꯨꯗ ꯆꯪꯁꯤꯜꯂꯛꯂꯦ꯫ ꯐꯝꯅꯥꯏꯕꯁꯤꯡ ꯑꯗꯨ ꯇꯨꯃꯤꯟ ꯇꯨꯃꯤꯟ ꯂꯩꯅꯈ꯭ꯔꯦ꯫ ꯃꯇꯝ ꯑꯗꯨꯗ ꯔꯥꯖꯀꯨꯃꯥꯔꯤ ꯑꯗꯨꯒꯤ ꯅꯥꯞꯄꯗ ꯇꯥꯔꯤꯕ ꯈꯣꯟꯖꯦꯜꯁꯤ ꯂꯧꯃꯤ ꯑꯗꯨꯒꯤ ꯈꯨꯔꯨꯝ ꯑꯗꯨꯒꯤ ꯃꯈꯣꯜ ꯑꯃꯗꯤ ꯃꯍꯥꯛꯀꯤ ꯊꯃꯣꯏꯒꯤ ꯃꯤꯍꯨꯜ ꯍꯣꯡꯂꯤꯕ ꯑꯗꯨꯒꯤ ꯈꯣꯟꯖꯦꯜ ꯈꯛꯇꯅꯤ꯫ ꯃꯔꯛ ꯃꯔꯛꯇ ꯈꯅꯥꯎꯗ ꯌꯣꯠꯊꯔꯤꯕ ꯇꯤꯟꯒꯤ ꯈꯣꯟꯖꯦꯜꯅꯁꯨ ꯇꯥꯟꯊꯥ ꯅꯥꯏꯔꯛꯂꯤ꯫ ꯑꯆꯤꯛꯄ ꯑꯗꯨꯕꯨ ꯊꯨꯒꯥꯏꯔꯗꯨꯅ ꯂꯧꯃꯤ ꯑꯗꯨꯅ ꯈꯨꯔꯨꯝꯂꯗꯨꯅ ꯑꯁꯨꯝꯅ ꯍꯥꯏꯔꯝꯃꯤ, "ꯃꯖꯥ ꯏꯕꯦꯝꯃ, ꯈꯨꯔꯨꯝꯖꯔꯤ꯫ ꯉꯁꯤ ꯍꯥꯏꯕ ꯀꯣꯔꯧ ꯅꯣꯡꯖꯥ ꯑꯁꯤꯅ ꯑꯩꯍꯥꯛꯀꯤ ꯄꯥꯎꯈꯣꯡ ꯑꯁꯤꯒꯤ ꯑꯍꯨꯝꯁꯨꯕ ꯑꯃꯗꯤ ꯑꯔꯣꯏꯕꯅꯤ꯫ ꯃꯖꯥ ꯏꯕꯦꯝꯃꯕꯨ ꯁꯦꯝ ꯁꯥꯕꯤꯔꯕ꯭ꯔꯥ?" "ꯇꯥꯁꯤ, ꯅꯍꯥꯛꯀꯤ ꯄꯥꯎꯈꯣꯡ ꯍꯥꯏꯔꯣ꯫" "ꯃꯖꯥ ꯏꯕꯦꯝꯃꯒꯤ ꯌꯥꯊꯪ ꯐꯪꯖꯔꯕꯅꯤꯅ ꯍꯪꯖꯔꯒꯦ꯫ ꯑꯩꯍꯥꯛꯀꯤ ꯑꯍꯨꯝꯁꯨꯕ ꯑꯃꯗꯤ ꯑꯔꯣꯏꯕ ꯄꯥꯎꯈꯣꯡ꯫ ꯄꯥꯎꯈꯣꯡ ꯑꯁꯤꯗꯤ ꯑꯩꯍꯥꯛꯅꯁꯨ ꯃꯃꯥꯡꯗ ꯍꯥꯏꯖꯈ꯭ꯔꯦ꯫ ꯌꯥꯝꯅ ꯂꯥꯏꯕ ꯑꯃꯗꯤ ꯈꯨꯗꯛꯇ ꯈꯨꯝꯕ ꯉꯝꯒꯗꯕ ꯄꯥꯎꯈꯣꯡ ꯑꯣꯏꯕꯅꯤꯅ ꯊꯤꯟꯊꯗꯅ ꯈꯨꯝꯕꯤꯌꯨ꯫ ꯑꯩꯍꯥꯛꯅ ꯑꯍꯥꯟꯕꯒꯤ ꯋꯥꯍꯪ ꯑꯅꯤꯗꯨ ꯍꯪꯈꯤꯕꯗꯨ ꯃꯖꯥ ꯏꯕꯦꯝꯃꯅ ꯀꯝꯗꯧꯅ ꯄꯥꯎꯈꯨꯝ ꯐꯪꯈꯤꯕꯅꯣ?" ꯔꯥꯖꯀꯨꯃꯥꯔꯤ ꯁ꯭ꯋꯥꯏ ꯂꯥꯎꯏ꯫ ꯑꯍꯨꯝꯁꯨꯕ ꯋꯥꯍꯪꯁꯤ ꯈꯨꯝꯕ ꯉꯝꯗ꯭ꯔꯦ꯫ ꯀꯔꯤꯒꯨꯝꯕ ꯃꯍꯥꯛꯅ ꯃꯃꯥꯡꯒꯤ ꯋꯥꯍꯪ ꯑꯅꯤꯗꯨꯒꯤ ꯄꯥꯎꯈꯨꯝꯁꯤꯡꯗꯨ ꯃꯍꯥꯛ ꯃꯁꯥꯅ ꯈꯪꯂꯗꯨꯅ ꯈꯨꯝꯕꯅꯤ ꯍꯥꯏꯔꯨꯔꯕꯗꯤ, ꯂꯧꯃꯤ ꯑꯁꯤꯅ ꯃꯍꯥꯛꯄꯨ ꯑꯣꯏꯗꯕ ꯉꯥꯡꯕꯅꯤ ꯈꯟꯈ꯭ꯔꯒꯅꯤ꯫ ꯔꯥꯖꯀꯨꯃꯥꯔꯤꯅ ꯃꯤꯉꯣꯟꯗ ꯑꯣꯏꯗꯕ ꯉꯥꯡꯂꯕꯗꯤ ꯑꯐꯕ ꯅꯠꯇꯦ ꯍꯥꯏꯅꯁꯨ ꯈꯜꯂꯝꯃꯤ꯫ ꯑꯗꯨꯒ ꯑꯃꯨꯛ ꯃꯍꯥꯛꯅ ꯃꯃꯥꯡꯒꯤ ꯄꯥꯎꯈꯨꯝ ꯑꯅꯤꯗꯨ ꯃꯉꯣꯟꯗꯒꯤ ꯂꯣꯟꯅ ꯍꯪꯗꯣꯛꯇꯨꯅ ꯈꯪꯗꯣꯛꯄꯅꯤ ꯍꯥꯏꯗꯨꯅ ꯈꯨꯝꯂꯨꯔꯕꯗꯤ, ꯃꯇꯝ ꯑꯗꯨꯗꯁꯨ ꯃꯃꯥꯡꯊꯛꯀꯤ ꯄꯥꯎꯈꯣꯡ ꯑꯅꯤꯃꯛ ꯐꯣꯡꯕ ꯉꯝꯗꯕ ꯁꯛꯇꯨꯅ ꯃꯍꯥꯛꯄꯨ ꯁꯣꯏꯗꯅ ꯂꯧꯃꯤ ꯑꯁꯤꯗ ꯂꯨꯍꯣꯡꯂꯒꯅꯤ ꯍꯥꯏꯕꯁꯤ ꯈꯪꯂꯦ꯫ ꯑꯗꯨꯅ ꯍꯧꯖꯤꯛꯇꯤ ꯔꯥꯖꯀꯨꯃꯥꯔꯤ ꯎꯄꯥꯏ ꯂꯩꯇ꯭ꯔꯦ, ꯆꯦꯟꯐꯝ ꯂꯩꯇ꯭ꯔꯦ꯫ ꯑꯁꯦꯡꯕ ꯈꯨꯝꯂꯕꯁꯨ ꯂꯧꯃꯤꯒ ꯂꯨꯍꯣꯡꯂꯒꯅꯤ, ꯑꯔꯥꯟꯕ ꯈꯨꯝꯂꯕꯁꯨ ꯂꯧꯃꯤ ꯑꯁꯤꯒ ꯅꯝꯗꯨꯅ ꯑꯗꯨꯝ ꯂꯨꯍꯣꯡꯂꯒꯅꯤ ꯈꯪꯂꯛꯄꯗ ꯔꯥꯖꯀꯨꯃꯥꯔꯤꯗꯨ ꯅꯣꯛꯐꯦꯠ ꯇꯧꯏ꯫ ꯑꯗꯨꯒ ꯃꯍꯥꯛ ꯃꯁꯥꯅ ꯁꯤꯟꯖꯔꯤꯕ ꯊꯧꯔꯥꯡ ꯑꯁꯤꯗ ꯃꯥꯏꯊꯤꯔꯦ ꯍꯥꯏꯗꯨꯅ ꯌꯥꯖꯔꯝꯃꯤ꯫ ꯃꯇꯝ ꯑꯗꯨꯗ ꯔꯥꯖ ꯗꯔꯕꯥꯔꯗꯨ ꯊꯥꯖꯗꯅ ꯌꯥ ꯌꯥ ꯂꯥꯡꯅꯔꯝꯃꯤ꯫ ꯑꯗꯨꯕꯨ ꯔꯥꯖꯀꯨꯃꯥꯔꯤ ꯑꯁꯤꯅ ꯑꯁꯨꯝꯅ ꯍꯥꯏꯔꯝꯃꯤ, "ꯇꯥꯕꯤꯌꯨ, ꯑꯩꯒꯤ ꯂꯩꯕꯥꯛ ꯑꯁꯤꯒꯤ ꯐꯝꯅꯥꯏꯕꯁꯤꯡ, ꯉꯁꯤꯗꯤ ꯑꯩꯍꯥꯛ ꯅꯨꯄꯥ ꯑꯁꯤꯗ ꯃꯥꯏꯊꯤꯔꯦ꯫ ꯅꯥꯄꯜꯅ ꯍꯦꯟꯃꯟꯈꯤꯗꯨꯅ ꯍꯧꯖꯤꯛꯇꯤ ꯑꯩꯍꯥꯛ ꯏꯀꯥꯏꯕ ꯅꯪꯂꯦ꯫ ꯃꯇꯝ ꯆꯨꯞꯄꯗ ꯑꯩꯈꯣꯏ ꯅꯣꯂꯨꯛꯅ ꯆꯠꯁꯤ꯫ ꯑꯩꯒꯤ ꯏꯄꯨꯔꯣꯏꯕ ꯑꯣꯏꯒꯗꯧꯔꯤꯕ ꯃꯍꯥꯛ ꯑꯁꯤꯕꯨ ꯑꯩꯒꯤ ꯂꯩꯕꯥꯛ ꯑꯁꯤꯒꯤꯗꯃꯛ ꯏꯁꯣꯔꯅ ꯊꯥꯕꯤꯔꯛꯄ ꯂꯧꯁꯤꯡ ꯈ꯭ꯋꯥꯏꯗꯒꯤ ꯂꯩꯔꯕ ꯃꯤꯑꯣꯏ ꯑꯃ ꯁꯣꯏꯗꯅ ꯑꯣꯏꯅꯤ꯫" ꯑꯁꯨꯝꯅ ꯍꯥꯏꯗꯨꯅ ꯂꯧꯃꯤ ꯑꯁꯤꯒ ꯔꯥꯖꯀꯨꯃꯥꯔꯤ ꯑꯁꯤꯒ ꯂꯨꯍꯣꯡꯂꯝꯃꯤ꯫ ꯂꯧꯃꯤ ꯑꯗꯨꯒꯤ ꯍꯩꯁꯤꯡꯕꯅ ꯀꯣꯟꯅꯊꯪꯗ ꯅꯤꯡꯊꯧ ꯈꯨꯕꯝ ꯐꯪꯗꯨꯅ ꯂꯩꯕꯥꯛ ꯑꯁꯤꯗ ꯅꯨꯡꯉꯥꯏ ꯌꯥꯏꯐꯅ ꯄꯥꯟꯈꯤꯔꯝꯃꯤ꯫ ꯊꯥꯏꯅ ꯃꯃꯥꯡꯉꯩꯗ ꯈꯨꯡꯒꯪ ꯑꯃꯗ ꯌꯥꯝꯅ ꯏꯪꯅ ꯇꯞꯅ ꯄꯥꯟꯖꯕ ꯏꯃꯨꯡ ꯑꯃꯈꯛ ꯂꯩꯔꯝꯃꯤ꯫ ꯏꯃꯨꯡꯗꯨ ꯑꯗꯨꯛꯀꯤ ꯃꯇꯤꯛ ꯅꯨꯡꯁꯤ ꯆꯥꯟꯅꯅ ꯏꯪꯅ ꯆꯤꯛꯅ ꯄꯥꯟꯖꯕ, ꯈꯨꯜꯗꯨꯒꯤ ꯂꯩꯀꯥꯏ ꯃꯤꯌꯥꯝ ꯄꯨꯝꯅꯃꯛꯅ ꯀꯜꯂꯛꯅꯕ ꯏꯃꯨꯡꯅꯤ꯫ ꯃꯈꯣꯏꯒꯤ ꯃꯇꯧꯕꯨ ꯇꯝꯕ ꯉꯝꯖꯔꯕꯗꯤ ꯍꯥꯏꯗꯨꯅ ꯁꯛꯅ ꯁꯣꯟꯅꯕꯁꯨ ꯀꯌꯥꯅꯤ꯫ ꯃꯆꯥ ꯃꯁꯨ ꯉꯥꯡ ꯁꯛꯄꯗ ꯏꯃꯨꯡ ꯑꯁꯤꯒꯤ ꯃꯤꯑꯣꯏꯁꯤꯡꯒꯤ ꯃꯇꯧ ꯇꯝꯃꯨ ꯍꯥꯏꯅꯔꯝꯃꯤ꯫ ꯑꯗꯨꯕꯨ ꯃꯤꯌꯥꯝꯅ ꯑꯁꯨꯛ ꯌꯥꯝꯅ ꯁꯛꯅ ꯁꯣꯟꯅꯔꯤꯕ ꯑꯁꯤꯗ ꯏꯃꯨꯡ ꯑꯁꯤꯒꯤ ꯃꯤꯑꯣꯏꯁꯤꯡ ꯑꯁꯤꯗꯤ ꯅꯣꯡꯃꯇ ꯅꯥꯄꯜ ꯀꯥꯗꯦ꯫ ꯇꯧꯐꯝ ꯊꯣꯛꯄ ꯃꯈꯣꯏꯒꯤ ꯐꯤ ꯇꯨꯕꯒꯤ ꯁꯤꯟꯐꯝ ꯑꯗꯨ ꯑꯗꯨꯃꯛ ꯇꯧꯔꯝꯃꯤ꯫ ꯍꯥꯏꯔꯤꯕ ꯏꯃꯨꯡ ꯑꯁꯤ ꯃꯈꯣꯏ ꯑꯍꯨꯝꯇꯃꯛ ꯂꯩ꯫ ꯃꯄꯥ, ꯃꯃꯥ ꯑꯃꯗꯤ ꯁꯨꯏ ꯃꯈꯣꯏ ꯑꯍꯨꯝꯇꯃꯛꯅꯤ꯫ ꯁꯨꯏ ꯃꯔꯝ ꯌꯥꯝꯅ ꯃꯣꯛꯄꯤ, ꯏꯪ ꯇꯞꯆꯕꯤ, ꯁꯛꯇ ꯆꯨꯗ ꯋꯥꯠꯇꯕꯤ, ꯏꯟꯈꯠꯂꯛꯄ ꯃꯇꯝꯒꯤ ꯂꯩꯁꯥꯕꯤ ꯑꯃꯅꯤ꯫ ꯃꯃꯥꯒ ꯃꯄꯥꯒꯅ ꯅꯣꯡꯉꯥꯟꯕꯗꯒꯤ ꯅꯨꯃꯤꯠ ꯇꯥꯕ ꯐꯥꯎꯕ ꯐꯤ ꯇꯨꯕꯒꯤ ꯊꯕꯛ ꯇꯧꯔꯤꯕ ꯑꯗꯨꯗ ꯃꯍꯥꯛꯅ ꯆꯥꯛ ꯏꯁꯤꯡ ꯊꯣꯡꯗꯨꯅ ꯏꯃꯨꯡꯒꯤ ꯀꯨꯞꯅꯣꯝꯗ ꯆꯥꯎꯅ ꯃꯇꯦꯡ ꯄꯥꯡꯂꯝꯃꯤ꯫ ꯀꯦꯒꯅꯤ ꯃꯧꯒꯅꯤ ꯈꯪꯖꯗ꯭ꯔꯕꯤ ꯅꯨꯄꯤ ꯃꯆꯥ ꯑꯁꯤꯅ ꯂꯩꯔꯤꯕ ꯐꯤꯕꯝ ꯑꯁꯤ ꯀꯅꯥꯒꯨꯝꯕ ꯑꯃ ꯑꯣꯏꯔꯕꯗꯤ ꯆꯃꯣꯠꯅꯅ ꯎꯔꯝꯕꯁꯨ ꯌꯥꯏ꯫ ꯑꯗꯨꯕꯨ ꯁꯨꯏ ꯃꯒꯨꯟ ꯂꯩꯕꯤ ꯅꯨꯄꯤ ꯃꯆꯥ ꯑꯃ ꯑꯣꯏꯕꯅ ꯁꯨꯛꯀꯦ ꯀꯦꯗꯅ ꯐꯖꯕꯤ ꯍꯥꯏꯕꯗꯨ ꯑꯣꯏꯔꯝꯃꯤ꯫ ꯃꯈꯣꯏꯒꯤ ꯗꯨꯀꯥꯟ ꯑꯁꯤꯗ ꯃꯍꯥꯛꯄꯨ ꯌꯦꯡꯖꯕ ꯂꯥꯛꯄ ꯄꯥꯈꯪꯁꯤꯡꯁꯨ ꯀꯣꯡꯒꯥꯏꯅꯤ꯫ ꯃꯗꯨꯗ ꯁꯨꯏꯗꯤ ꯅꯣꯡꯃꯇ ꯋꯥꯈꯜ ꯈꯟꯖꯤꯜꯂꯨꯗꯦ꯫ ꯑꯗꯨꯕꯨ ꯗꯨꯀꯥꯟ ꯐꯝꯂꯤꯕ ꯃꯄꯥ ꯃꯃꯥꯅꯗꯤ ꯃꯆꯥꯒꯤ ꯃꯒꯨꯟꯗ ꯉꯥꯎꯗꯨꯅ ꯂꯥꯛꯂꯤꯕ ꯄꯥꯈꯪ ꯃꯆꯥ ꯉꯥꯛꯇꯅꯤ ꯈꯜꯂꯨꯕꯗ ꯃꯣꯃꯣꯟ ꯇꯧꯖꯔꯝꯃꯤ꯫ ꯑꯗꯨꯕꯨ ꯃꯁꯤꯒꯤ ꯍꯦꯛ ꯑꯣꯟꯅ ꯇꯩꯅꯕꯗ ꯁꯨꯏꯒꯤ ꯃꯄꯥꯒꯤ ꯃꯅꯥꯎꯅꯨꯄꯥ ꯃꯍꯥꯛꯀꯤ ꯃꯈꯨꯔꯥꯗꯤ ꯑꯗꯨꯛꯀꯤ ꯃꯇꯤꯛ ꯀꯂꯛ ꯃꯤꯍꯧ ꯆꯥꯎꯕ ꯃꯤꯁꯛ ꯑꯃ ꯑꯣꯏꯔꯝꯃꯤ꯫ ꯃꯍꯥꯛꯀꯤ ꯅꯨꯄꯤ ꯑꯃꯗꯤ ꯃꯆꯥꯅꯨꯄꯥ ꯑꯃꯈꯛ ꯂꯩꯔꯤꯕ ꯑꯗꯨꯁꯨ ꯅꯣꯡꯃꯇ ꯑꯐꯕ ꯋꯥꯈꯜ ꯈꯜꯂꯝꯗꯦ꯫ ꯑꯐꯕ ꯋꯥꯁꯨ ꯍꯥꯏꯕ ꯍꯩꯔꯝꯗꯦ꯫ ꯑꯌꯥꯝꯕ ꯃꯇꯝꯗ ꯁꯨꯏꯒꯤ ꯏꯃꯨꯡꯗ ꯌꯦꯡꯁꯤꯟꯗꯨꯅ ꯂꯩꯔꯝꯃꯤ꯫ ꯃꯈꯨꯔꯥꯒꯤ ꯃꯆꯥꯅꯨꯄꯥ ꯑꯗꯨꯁꯨ ꯁꯨꯏꯅ ꯆꯍꯤ ꯍꯟꯖꯔꯕꯁꯨ ꯋꯥꯉꯥꯡ ꯁꯉꯥꯡ, ꯊꯧꯒꯜꯂꯣꯟ ꯕꯦꯚꯥꯔ ꯀꯔꯤꯒꯨꯝꯕ ꯑꯃꯠꯇ ꯈꯪꯂꯝꯗꯦ꯫ ꯑꯃꯔꯣꯝꯗ ꯑꯁꯨꯝꯅ ꯍꯥꯏꯕ ꯌꯥꯏ, ꯁꯨꯏꯍꯣꯏꯒꯤ ꯏꯃꯨꯡꯅ ꯐꯃꯟꯕꯗꯒꯤ ꯃꯈꯣꯏꯒ ꯂꯣꯏꯅꯅ ꯌꯨꯝ ꯊꯪꯅꯅ ꯂꯩꯃꯤꯟꯅꯕ ꯌꯥꯔꯤꯕꯅꯤ꯫ ꯅꯣꯡꯃ ꯁꯨꯏꯒꯤ ꯃꯄꯥꯒ ꯃꯈꯨꯔꯥꯒ ꯋꯥꯔꯤ ꯁꯥꯟꯅꯔꯒ ꯂꯩꯔꯝꯕ ꯁꯨꯏꯅ ꯇꯥꯔꯝꯃꯤ꯫ ꯃꯈꯨꯔꯥꯅ ꯍꯥꯏꯔꯝꯃꯤ, "ꯇꯥꯆꯧ, ꯑꯩꯗꯤ ꯁꯦꯜꯁꯨ ꯊꯣꯛꯇꯦ꯫ ꯁꯦꯜ ꯊꯣꯛꯄ ꯊꯕꯛ ꯑꯃ ꯁꯨꯒꯦ ꯍꯥꯏꯔꯕꯁꯨ ꯑꯩꯒꯤ ꯈ꯭ꯋꯥꯡꯁꯦ ꯍꯦꯛꯇ ꯅꯥꯔꯛꯄ꯫ ꯑꯗꯨꯅ ꯄꯥꯡꯒꯜ ꯊꯣꯛꯅ ꯊꯕꯛ ꯁꯨꯕ ꯑꯃꯠꯇ ꯉꯝꯗꯦ꯫ ꯇꯥꯃꯣꯒꯤ ꯐꯤ ꯇꯨꯕꯁꯤꯗ ꯃꯇꯦꯡ ꯄꯥꯡꯒꯦ ꯍꯥꯏꯔꯕꯁꯨ ꯑꯩꯒꯤ ꯃꯤꯠꯁꯦ ꯍꯦꯛꯇ ꯅꯨꯡꯉꯥꯏꯇꯦ꯫ ꯀꯣꯛ ꯍꯦꯛꯇ ꯆꯤꯛꯏ꯫ ꯑꯗꯨꯕꯨ ꯍꯤꯡꯗꯕꯗꯤ ꯌꯥꯗꯕꯅꯤꯅ ꯁꯨꯗꯕ ꯅꯣꯝꯗꯕꯗꯤ ꯌꯥꯗꯦꯗꯣ꯫ ꯎꯄꯥꯏ ꯂꯩꯇ꯭ꯔꯦ꯫ ꯑꯩꯒꯤ ꯏꯪꯈꯣꯜ ꯁꯔꯨꯛꯁꯦ ꯌꯣꯟꯊꯣꯛꯂꯒꯦ꯫ ꯑꯇꯣꯞꯄ ꯃꯤꯗ ꯌꯣꯟꯕꯁꯨ ꯏꯆꯤꯜ ꯏꯅꯥꯎ ꯑꯩꯈꯣꯏ ꯑꯅꯤ ꯈꯛꯇꯅꯤ꯫ ꯍꯦꯛ ꯅꯨꯡꯉꯥꯏꯇꯦ꯫ ꯑꯗꯨꯅ ꯇꯥꯆꯧꯅ ꯑꯗꯨꯝ ꯂꯧꯁꯤꯟꯕꯤꯔꯣ꯫ ꯃꯁꯤꯗ ꯇꯥꯆꯧꯅ ꯀꯔꯤ ꯈꯟꯕꯤꯔꯤꯕꯒꯦ?" "ꯏꯅꯥꯎ, ꯅꯪꯕꯨ ꯀꯌꯥꯝ ꯆꯤꯜꯂꯕꯒꯦꯅꯦ? ꯂꯝ ꯍꯥꯏꯕꯗꯨꯗꯤ ꯌꯣꯟꯒꯅꯨ꯫ ꯂꯝ ꯑꯃꯨꯛ ꯌꯣꯟꯊꯣꯛꯈꯤꯕ ꯍꯥꯏꯕꯁꯦ ꯄꯥꯛꯅ ꯂꯩꯁꯤꯟꯕ ꯉꯝꯂꯣꯏꯗꯧꯔꯤꯕꯅꯤ꯫ ꯌꯣꯟꯒꯅꯨ, ꯌꯣꯟꯒꯅꯨ꯫ ꯑꯗꯨꯒꯤ ꯁꯔꯨꯛꯄꯨꯗꯤ ꯅꯪꯒꯤ ꯗꯔꯀꯥꯔ ꯂꯩꯕ ꯁꯦꯜꯗꯣ ꯑꯩꯉꯣꯟꯗ ꯍꯥꯏꯔꯣ, ꯑꯩ ꯄꯤꯔꯒꯦ꯫" ꯑꯁꯨꯝꯅ ꯍꯥꯏꯔꯛꯄ ꯑꯁꯤꯗ ꯃꯈꯨꯔꯥꯗꯨ ꯅꯨꯡꯉꯥꯏꯇꯕ ꯁꯥꯁꯤꯟꯅꯩ꯫ ꯑꯗꯨꯕꯨ ꯊꯃꯣꯏꯅꯨꯡꯗꯗꯤ ꯍꯔꯥꯎꯕꯅ ꯂꯣꯏꯈ꯭ꯔꯦ꯫ ꯃꯇꯧ ꯑꯁꯨꯝꯅ ꯃꯇꯝ ꯃꯇꯝꯒꯤ ꯑꯋꯥ ꯑꯅꯥ ꯁꯥꯁꯤꯟꯅꯗꯨꯅ ꯁꯦꯜ ꯂꯧꯊꯣꯛ ꯂꯧꯊꯣꯛꯇꯨꯅ ꯅꯨꯡꯉꯥꯏꯅ ꯂꯩꯔꯒꯦ ꯍꯥꯏꯅ ꯐꯥꯎꯕ ꯈꯜꯂꯝꯃꯤ꯫ ꯍꯥꯏꯕꯒ ꯇꯧꯕꯒ ꯅꯣꯡꯃ ꯅꯣꯡꯃꯒꯤ ꯑꯣꯟꯊꯣꯛ ꯑꯣꯟꯁꯤꯟ ꯇꯧꯗꯨꯅ ꯋꯥ ꯀꯌꯥꯃꯔꯨꯝ ꯍꯥꯏꯖꯤꯟꯗꯨꯅ ꯁꯨꯏꯒꯤ ꯏꯃꯨꯡꯗꯒꯤ ꯃꯈꯨꯔꯥ ꯑꯁꯤꯅ ꯁꯦꯜ ꯂꯧꯊꯣꯛ ꯂꯧꯊꯣꯛꯇꯨꯅ ꯀꯔꯤꯃꯠꯇ ꯑꯋꯥꯕ ꯂꯩꯇꯅ ꯅꯨꯡꯉꯥꯏꯅ ꯆꯥꯔꯝꯃꯤ꯫ ꯑꯗꯨꯕꯨ ꯁꯣꯝꯗꯗꯤ ꯍꯥꯏꯐꯝ ꯈꯪꯗ, ꯇꯝꯐꯝ ꯈꯪꯗ ꯅꯣꯡꯃ ꯅꯣꯡꯃꯒꯤ ꯁꯦꯜ ꯃꯔꯥꯡ ꯀꯥꯏꯅ ꯐꯪꯂꯝꯕ ꯗꯨꯀꯥꯟ ꯑꯗꯨ ꯁꯦꯜ ꯏꯔꯦꯝ ꯂꯦꯝꯂꯛꯇ꯭ꯔꯦ꯫ ꯋꯥꯃꯜꯂꯛꯄ ꯑꯁꯤꯗ ꯃꯇꯩ ꯃꯅꯥꯎ ꯑꯅꯤꯗꯨ ꯑꯁꯨꯝꯅ ꯈꯟꯅꯔꯝꯃꯤ꯫ "ꯅꯨꯄꯤ, ꯍꯟꯗꯛꯁꯤꯕꯨ ꯀꯔꯤꯅꯣ? ꯁꯦꯜꯕꯨ ꯏꯔꯦꯝ ꯂꯦꯝꯗ꯭ꯔꯦꯅꯦ꯫ ꯃꯊꯪ ꯆꯌꯣꯜꯗꯤ ꯑꯋꯥꯡꯂꯣꯝꯒꯤ ꯑꯍꯟ, ꯃꯃꯥꯡꯂꯣꯝꯒꯤ ꯇꯥꯗ, ꯑꯗꯨꯒ ꯃꯈꯥꯔꯣꯝꯒꯤ ꯏꯇꯣꯟꯅ ꯂꯣꯏꯔꯝꯃꯣ ꯍꯥꯏꯗꯅ ꯁꯤꯟꯅꯔꯝꯕ ꯐꯤ ꯑꯗꯨ ꯐꯥꯎꯕ ꯂꯣꯏꯕ ꯉꯝꯂꯣꯏꯗꯧꯔꯤ꯫ ꯃꯗꯨ ꯇꯨꯅꯅꯕ, ꯐꯤꯗꯛ ꯂꯩꯅꯅꯕ ꯁꯦꯜ ꯐꯥꯎꯕ ꯀꯣꯟꯅꯒꯅꯤ ꯊꯥꯖꯗ꯭ꯔꯦ꯫ ꯀꯝꯗꯧꯅꯤ ꯇꯧꯔꯤꯕꯁꯤꯗꯤ?" "ꯃꯄꯥ, ꯑꯩꯁꯨ ꯑꯔꯩꯕ ꯀꯌꯥ ꯄꯨꯊꯣꯛꯇꯨꯅ ꯍꯣꯠꯅꯕꯅꯤ꯫ ꯑꯗꯨꯕꯨ ꯀꯝꯗꯧꯔꯤꯕꯅꯣ ꯈꯪꯗꯦ꯫ ꯁꯦꯜ ꯂꯦꯝꯁꯤꯜꯂꯛꯇ꯭ꯔꯤꯕꯁꯦ ꯃꯇꯝ ꯐꯅꯗꯤ ꯀꯨꯏꯁꯤꯜꯂꯛꯂꯦ꯫ ꯂꯩꯇ꯭ꯔꯤꯉꯩ ꯃꯊꯛ ꯑꯁꯤꯗ ꯏꯅꯥꯎꯁꯤꯅ ꯉꯁꯥꯏ ꯑꯃꯨꯛ ꯃꯆꯥꯅꯨꯄꯤꯒꯤ ꯃꯈꯅꯥꯎ ꯅꯥꯏ, ꯂꯥꯌꯦꯡꯅꯕ ꯁꯦꯜ ꯂꯩꯇꯦ ꯍꯥꯏꯗꯅ ꯁꯦꯜ ꯈꯖꯤꯛꯇꯪ ꯄꯤꯌꯨ ꯍꯥꯏꯔꯛꯄ ꯑꯗꯨꯗ ꯎꯄꯥꯏ ꯂꯩꯇꯗꯅ ꯄꯤꯊꯣꯛꯈ꯭ꯔꯦꯗꯅ꯫" ꯃꯇꯥꯡ ꯑꯗꯨꯗ ꯁꯨꯏ ꯆꯪꯁꯤꯜꯂꯛꯇꯨꯅ ꯋꯥꯔꯤ ꯌꯥꯎꯁꯤꯜꯂꯝꯃꯤ꯫ "ꯑꯦ, ꯄꯥꯕ, ꯅꯅꯥꯎꯗꯨꯗꯤ ꯍꯧꯖꯤꯛ ꯋꯥꯏꯗ ꯂꯝꯕꯤꯗ ꯃꯃꯥꯟꯅꯕꯒ ꯆꯦꯟ ꯆꯣꯡꯗꯨꯅ ꯁꯥꯟꯅꯍꯧꯏꯅ꯫" ꯃꯃꯥꯅ ꯍꯥꯏꯔꯝꯃꯤ꯫ "ꯍꯣ, ꯃꯁꯥ ꯈꯔ ꯅꯨꯡꯉꯥꯏꯔꯛꯇꯅ ꯁꯥꯟꯅꯔꯤ ꯑꯣꯏꯔꯝꯅꯤꯗ꯫" ꯃꯄꯥꯅ ꯑꯃꯨꯛ ꯈꯨꯝꯂꯛꯂꯝꯃꯤ꯫ "ꯑꯣꯏꯔꯝꯅꯤ, ꯑꯣꯏꯔꯝꯅꯤ꯫ ꯑꯗꯨꯕꯨ ꯏꯅꯥꯎꯁꯤꯅ ꯑꯩꯉꯣꯟꯗ ꯁꯦꯜ ꯍꯥꯇꯦ ꯍꯥꯇꯦ ꯂꯧꯔꯤꯕꯁꯦ ꯐꯅꯗꯤ ꯌꯥꯝꯃꯦꯅꯦꯍꯦ꯫ ꯑꯩꯁꯨ ꯏꯅꯥꯎ ꯀꯧꯕꯅꯤꯅ ꯂꯩꯇ ꯂꯥꯏꯔ ꯌꯦꯡꯅꯗꯕ ꯌꯥꯕ꯭ꯔꯥ ꯍꯥꯏꯗꯅ ꯑꯗꯨꯝ ꯄꯤꯔꯤꯕꯅꯤ꯫" "ꯍꯣ, ꯑꯗꯨꯒꯤ ꯋꯥꯕꯨꯗꯤ ꯑꯩꯁꯨꯅꯦ꯫ ꯉꯔꯥꯡꯁꯨ ꯏꯇꯩꯃ, ꯊꯥꯎ ꯑꯃꯠꯇ ꯂꯩꯇ꯭ꯔꯦ, ꯊꯥꯎ ꯂꯩꯅꯅꯕ ꯁꯦꯜ ꯈꯤꯇ ꯄꯤꯌꯣꯅ ꯍꯥꯏꯔꯛꯏ꯫ ꯅꯨꯡꯉꯥꯏꯇ꯭ꯔꯗꯨꯅ ꯑꯩꯁꯨ ꯍꯦꯛ ꯄꯤꯊꯣꯛꯈ꯭ꯔꯦ, ꯈꯨꯠꯇ ꯂꯩꯔꯝꯕ ꯄꯩꯁꯥꯗꯣ ꯉꯁꯤ ꯐꯤ ꯌꯣꯜꯂꯒ ꯍꯟꯖꯤꯟꯒꯦ ꯍꯥꯏꯗꯅ꯫ ꯑꯗꯨꯕꯨ ꯂꯥꯏꯕꯛꯅ ꯊꯤꯔꯤꯕꯁꯨ ꯉꯁꯤꯗꯤ ꯄꯣꯠꯁꯤꯠꯁꯨ ꯐꯠꯇ꯭ꯔꯦ, ꯍꯟꯖꯤꯟꯕ ꯉꯝꯗ꯭ꯔꯦꯗꯅ꯫" ꯃꯈꯣꯏ ꯑꯅꯤꯒꯤ ꯃꯇꯧ ꯑꯁꯤꯗ ꯋꯥꯈꯜ ꯂꯧꯁꯤꯡ ꯒ꯭ꯌꯥꯟ ꯇꯥꯔꯕꯤ ꯁꯨꯏꯗꯨ ꯃꯊ꯭ꯋꯥꯏ ꯅꯨꯡꯉꯥꯏꯖꯔꯝꯗꯦ꯫ ꯃꯍꯥꯛꯀꯤ ꯃꯊ꯭ꯋꯥꯏ ꯅꯨꯡꯉꯥꯏꯇꯕ ꯃꯇꯧ ꯑꯗꯨꯗ ꯃꯄꯥꯅ ꯑꯁꯨꯝꯅ ꯍꯥꯏꯔꯛꯈꯤ, "ꯑꯦ, ꯏꯆꯥꯒꯤꯗꯤ ꯏꯄꯥꯅ ꯂꯟ ꯊꯨꯝ ꯄꯩꯁꯤꯟꯗꯨꯅ ꯊꯝꯂꯤ ꯄꯣꯠꯅꯤꯗ꯫ ꯍꯧꯖꯤꯛ ꯈꯔ ꯋꯥꯖꯔꯕꯁꯨ ꯍꯌꯦꯡꯋꯥꯏ ꯏꯆꯥꯅ ꯐꯝꯅ ꯐꯝꯅ ꯆꯥꯔꯕꯁꯨ ꯂꯦꯝꯃꯒꯗꯕ ꯁꯦꯜ ꯊꯨꯝ ꯃꯌꯥꯝ ꯑꯃ ꯑꯩꯒ ꯅꯃꯥꯒꯅ ꯇꯨꯡꯁꯤꯜꯂꯤꯕ ꯄꯣꯠꯅꯤꯗ꯫" ꯑꯁꯨꯝꯅ ꯁꯨꯏꯒꯤ ꯃꯄꯥꯅ ꯁꯨꯏꯒꯤ ꯃꯃꯥꯗ ꯅꯣꯛꯐꯦꯠ ꯇꯧꯅ ꯌꯦꯡꯉꯤ꯫ ꯁꯨꯏꯒꯤ ꯃꯃꯥ ꯑꯗꯨꯗꯤ ꯅꯣꯛꯅꯤꯡꯗ ꯅꯣꯛꯅꯤꯡꯗ ꯅꯣꯛꯂꯝꯃꯤ꯫ ꯃꯇꯧꯁꯤꯡ ꯑꯗꯨ ꯁꯨꯏꯁꯨ ꯂꯣꯏꯅꯃꯛ ꯈꯪꯉꯤ꯫ ꯍꯥꯏꯅ ꯍꯥꯏꯅ ꯏꯃꯨꯡ ꯑꯁꯤ ꯑꯁꯨꯝ ꯑꯁꯨꯝ ꯁꯣꯛꯆꯤꯜꯂꯛꯂꯦ꯫ ꯃꯃꯥꯒ ꯃꯄꯥꯒ ꯑꯅꯤꯁꯨ ꯆꯥꯗ ꯊꯛꯇꯕꯇ ꯅꯠꯇꯅ ꯇꯨꯝꯕ ꯃꯇꯝ ꯆꯥꯅ ꯐꯪꯗꯕꯗꯒꯤ ꯃꯌꯥꯡ ꯑꯁꯨꯝ ꯑꯁꯨꯝ ꯀꯪꯁꯤꯜꯂꯛꯂꯝꯃꯤ꯫ ꯀꯨꯆꯨ ꯀꯨꯃꯦꯟ ꯇꯥꯏꯐꯦꯠ ꯇꯥꯈ꯭ꯔꯦ꯫ ꯑꯁꯣꯝꯗꯅ ꯃꯈꯨꯔꯥꯒꯤ ꯏꯃꯨꯡꯗꯨꯗꯤ ꯑꯋꯥ ꯑꯅꯥ ꯀꯔꯤꯃꯠꯇ ꯎꯗꯦ꯫ ꯅꯨꯡꯇꯤꯒꯤ ꯅꯣꯛ ꯈꯦꯗꯨꯅ ꯍꯔꯥꯎꯗꯨꯅ ꯂꯩ꯫ ꯅꯣꯡꯃꯇꯁꯨ ꯃꯌꯥꯝꯕ ꯃꯇꯩꯃꯒꯤ ꯑꯋꯥꯕ ꯍꯪꯗꯦ꯫ ꯃꯈꯣꯏꯒꯤ ꯃꯆꯥꯗꯨꯁꯨ ꯃꯈꯣꯏꯒ ꯆꯞ ꯃꯥꯟꯅꯩ꯫ ꯃꯍꯥꯛꯅ ꯑꯄꯥꯝꯕ ꯐꯤ ꯗꯨꯀꯥꯟꯗ ꯎꯔꯕꯗꯤ ꯃꯈꯨꯠ ꯊꯤꯜꯂꯤ꯫ ꯃꯗꯨ ꯄꯤꯗ꯭ꯔꯤꯕ ꯃꯈꯩ ꯂꯩꯃꯥꯏꯗ ꯊꯔꯣ ꯊꯔꯣ ꯑꯣꯟꯗꯨꯅ ꯀꯞꯇꯨꯅ ꯍꯦꯛꯇꯃꯛ ꯂꯩꯔꯝꯃꯤ꯫ ꯃꯇꯧꯗꯨ ꯎꯕꯗ ꯅꯨꯡꯉꯥꯏꯇ꯭ꯔꯗꯨꯅ ꯁꯨꯏꯒꯤ ꯃꯃꯥ ꯃꯄꯥꯅ ꯑꯗꯨꯝ ꯄꯤꯔꯝꯃꯤ꯫ ꯇꯁꯦꯡꯅ ꯍꯥꯏꯔꯕꯗ, ꯏꯃꯨꯡ ꯑꯁꯤꯅ ꯑꯋꯥꯕ ꯑꯣꯏꯔꯛꯂꯤꯕꯁꯤ ꯃꯈꯨꯔꯥ ꯑꯗꯨꯅ ꯏ ꯆꯨꯞꯄꯒꯨꯝ ꯁꯨꯏꯒꯤ ꯏꯃꯨꯡꯗ ꯇꯥꯡꯖꯕꯅ ꯑꯣꯏꯔꯝꯃꯤ꯫ ꯅꯣꯡꯃ ꯁꯨꯏ ꯂꯝꯕꯤ ꯃꯄꯥꯟꯗ ꯊꯥꯕ ꯐꯥꯟꯁꯥꯡ ꯑꯃꯗ ꯐꯝꯗꯨꯅ ꯃꯅꯥꯎꯅꯨꯄꯥ ꯑꯗꯨꯅ ꯂꯝꯕꯤꯗ ꯃꯃꯥꯟꯅꯕꯁꯤꯡꯒ ꯂꯩꯇꯥꯅ ꯁꯥꯕ ꯁꯥꯃꯨ ꯁꯟ ꯄꯥꯏꯗꯨꯅ ꯁꯥꯟꯅꯕ ꯌꯦꯡꯂꯝꯃꯤ꯫ ꯃꯇꯝ ꯑꯗꯨꯗ ꯃꯈꯨꯔꯥꯅ ꯌꯨꯝꯗꯒꯤ ꯃꯅꯥꯎꯅꯨꯄꯥ ꯑꯗꯨꯕꯨ ꯀꯧꯗꯨꯅ "ꯆꯪꯂꯛꯂꯣ, ꯅꯨꯃꯤꯗꯥꯡ ꯑꯣꯏꯔꯦ" ꯍꯥꯏꯗꯨꯅ ꯍꯥꯏꯔꯛꯄ ꯑꯗꯨꯗ ꯁꯨꯏ ꯃꯅꯥꯎꯅꯨꯄꯥ ꯑꯗꯨꯕꯨ ꯀꯧꯕ ꯂꯥꯛꯏ꯫ ꯑꯗꯨꯕꯨ ꯃꯅꯥꯎꯅꯨꯄꯥ ꯑꯗꯨꯗꯤ ꯅꯤꯡꯉꯥꯏ ꯐꯠꯇꯕꯅꯤꯅ ꯃꯆꯦꯅ ꯀꯧꯔꯤꯕꯗꯨ ꯌꯥꯔꯝꯗꯦ꯫ ꯃꯆꯦꯅ ꯅꯝꯗꯨꯅ ꯃꯅꯥꯎꯅꯨꯄꯥ ꯑꯗꯨꯕꯨ ꯆꯤꯡꯊꯣꯛꯅꯕ ꯍꯣꯠꯅꯕꯗ ꯂꯩꯇꯥꯅ ꯁꯥꯕ ꯁꯥꯃꯨꯗꯨ ꯀꯥꯏꯊꯣꯛꯈ꯭ꯔꯦ꯫ ꯃꯇꯝ ꯑꯗꯨꯗ ꯃꯅꯥꯎꯅꯨꯄꯥꯗꯨ ꯂꯩꯀꯥꯏ ꯁꯤꯟꯕ ꯊꯨꯡꯅ ꯇꯥꯒꯗꯕꯒꯤ ꯃꯑꯣꯡꯗ ꯍꯧꯅ ꯀꯞꯊꯣꯔꯛꯂꯦ꯫ ꯃꯇꯧ ꯑꯗꯨꯗ ꯁꯨꯏꯅ ꯊꯦꯝꯂꯕꯁꯨ ꯊꯦꯝꯐꯝ ꯈꯪꯗ꯭ꯔꯦ꯫ ꯃꯈꯨꯔꯥ ꯑꯃꯗꯤ ꯃꯗꯣꯝꯆꯥ ꯂꯥꯛꯂꯝꯃꯤ꯫ ꯀꯞꯂꯤꯕ ꯃꯆꯥ ꯑꯗꯨꯕꯨ ꯊꯦꯝꯕꯒꯤ ꯃꯍꯨꯠꯇ ꯅꯤꯡꯊꯤꯖꯅ ꯍꯥꯏꯗꯦ, ꯃꯅꯥꯎꯅꯨꯄꯥꯕꯨ ꯅꯨꯡꯁꯤꯅ ꯂꯣꯏꯅꯗꯦ ꯍꯥꯏꯗꯨꯅ ꯃꯈꯨꯔꯥ ꯑꯗꯨꯅ ꯌꯥꯝꯅ ꯊꯤꯅ ꯆꯩꯕꯤꯔꯝꯃꯤ꯫ ꯏꯀꯥꯏ ꯅꯨꯡꯁꯤ ꯌꯥꯅꯔꯕ ꯁꯨꯏ ꯃꯌꯨꯝ ꯇꯝꯅ ꯆꯦꯜꯂꯛꯈꯤ꯫ ꯃꯃꯥꯒ ꯃꯄꯥꯒꯗ ꯃꯍꯥꯛꯀꯤ ꯄꯦꯟꯗꯕꯗꯨ ꯇꯝꯒꯦ ꯈꯟꯗꯨꯅ ꯂꯥꯛꯂꯝꯃꯤ꯫ ꯃꯍꯥꯛꯀꯤ ꯃꯄꯥꯗꯨ ꯐꯃꯨꯡꯗ ꯍꯤꯞꯇꯨꯅ ꯂꯩꯔꯝꯃꯤ꯫ ꯑꯗꯨꯒ ꯃꯃꯥ ꯑꯗꯨꯅ ꯃꯅꯥꯛ ꯑꯗꯨꯗ ꯆꯥꯛ ꯏꯁꯤꯡ ꯊꯝꯗꯨꯅ ꯃꯄꯥ ꯑꯗꯨꯕꯨ ꯁꯦꯕꯥ ꯇꯧꯔꯝꯃꯤ꯫ ꯃꯇꯥꯡ ꯑꯁꯤꯗ ꯃꯍꯥꯛ ꯋꯥꯈꯜ ꯇꯥꯔꯛꯈꯤ꯫ ꯃꯄꯥꯁꯤ ꯅꯥꯔꯤꯕꯅꯤ, ꯂꯣꯏꯅꯅ ꯃꯃꯥ ꯑꯁꯤꯁꯨ ꯃꯁꯥ ꯁꯣꯜꯂꯕꯅꯤ ꯍꯥꯏꯕꯁꯤ꯫ ꯃꯗꯨ ꯍꯦꯛ ꯎꯕꯃꯛꯇꯗ ꯃꯄꯤ ꯆꯤꯟꯊꯅ ꯀꯞ ꯀꯞꯇꯨꯅ ꯂꯥꯛꯂꯝꯕ ꯁꯨꯏ ꯃꯄꯤ ꯁꯠ ꯇꯩꯊꯣꯛꯂꯝꯃꯤ꯫ ꯀꯔꯤꯃꯠꯇ ꯇꯧꯗꯕ ꯁꯥꯗꯨꯅ ꯆꯪꯂꯛꯂꯝꯃꯤ꯫ ꯑꯗꯨꯒ ꯃꯃꯥ ꯃꯄꯥꯒꯤ ꯃꯅꯥꯛꯇ ꯐꯝꯊꯔꯗꯨꯅ ꯇꯨꯃꯤꯟꯅ ꯂꯩ꯫ ꯃꯇꯝ ꯑꯁꯤꯗ ꯃꯄꯥꯅ ꯍꯥꯏꯔꯛꯈꯤ, "ꯏꯆꯥꯒꯤꯗꯤ ꯑꯩꯅ ꯁꯅꯥ ꯂꯨꯄꯥ ꯃꯌꯥꯝ ꯑꯃ ꯄꯩꯁꯤꯟꯗꯨꯅ ꯊꯝꯂꯤꯕꯅꯤ꯫ ꯀꯔꯤꯁꯨ ꯋꯥꯔꯨꯅꯨꯗ꯫ ꯉꯁꯥꯏ ꯗꯨꯀꯥꯟꯗꯣ ꯖꯃꯤꯟꯗꯥꯔꯅ ꯂꯩꯈꯤꯕ ꯑꯗꯨꯗꯤ ꯏꯆꯥꯒꯤ ꯑꯋꯥꯠ ꯑꯄꯥ ꯂꯩꯕꯤꯒꯦ ꯇꯧꯕꯅꯤ꯫" ꯃꯇꯝ ꯑꯗꯨꯗ ꯃꯃꯥꯗꯨ ꯈꯥꯡꯕ ꯉꯝꯗ꯭ꯔꯗꯨꯅ ꯁꯨꯠ ꯁꯨꯠ ꯀꯞꯂꯛꯂꯝꯃꯤ꯫ ꯁꯨꯏꯁꯨ ꯈꯪꯉꯤ, ꯃꯈꯣꯏꯒꯤ ꯏꯃꯨꯡꯁꯤ ꯑꯗꯨꯛꯀꯤ ꯃꯇꯤꯛ ꯋꯥꯔꯦ꯫ ꯁꯦꯜ ꯃꯊꯪ ꯃꯊꯪ ꯄꯨꯊꯔꯛꯄꯅ ꯁꯤꯡꯗꯕ ꯌꯥꯗꯗꯨꯅ ꯁꯤꯡꯅꯅꯕ ꯍꯣꯠꯅꯔꯛꯄꯗ ꯂꯩꯔꯝꯕ ꯂꯟ ꯊꯨꯝ ꯄꯨꯝꯅꯃꯛ ꯃꯊꯪ ꯃꯊꯪ ꯌꯣꯟꯊꯣꯛꯈ꯭ꯔꯦ꯫ ꯗꯨꯀꯥꯟ ꯑꯗꯨꯁꯨ ꯁꯦꯟꯖꯥꯎ ꯄꯥꯏꯕ ꯖꯃꯤꯟꯗꯥꯔꯗ ꯉꯁꯤ ꯌꯣꯟꯊꯣꯛꯈ꯭ꯔꯦ꯫ ꯂꯣꯏꯅꯅ ꯃꯄꯥꯕꯨꯡ ꯑꯁꯤꯁꯨ ꯀꯟꯅ ꯅꯥꯁꯤꯜꯂꯛꯂꯦ꯫ ꯆꯥꯗ ꯊꯛꯇꯕ ꯑꯃꯗꯤ ꯇꯨꯝꯗꯕꯅ ꯑꯣꯏꯔꯛꯈꯤꯕ ꯑꯅꯥꯕꯅꯤ꯫ ꯃꯃꯥ ꯑꯗꯨꯁꯨ ꯑꯁꯨꯝ ꯑꯁꯨꯝ ꯁꯣꯟꯖꯤꯜꯂꯛꯂꯕꯅꯤꯅ ꯁꯨꯏꯁꯨ ꯑꯗꯨꯛꯀꯤ ꯃꯇꯤꯛ ꯃꯊ꯭ꯋꯥꯏ ꯋꯥꯖꯔꯝꯃꯤ꯫ ꯑꯁꯨꯝꯅ ꯏꯈꯪ ꯍꯦꯛ ꯈꯪꯍꯧꯗꯅ ꯃꯄꯥꯗꯨ ꯂꯩꯈꯤꯔꯝꯗꯦ꯫ ꯃꯄꯥ ꯂꯩꯈꯤꯗꯕꯒꯤ ꯄꯣꯠꯂꯨꯝ ꯑꯗꯨꯅ ꯑꯁꯨꯝ ꯑꯁꯨꯝ ꯋꯥꯈꯜ ꯂꯩꯅꯥ ꯑꯣꯏꯗꯨꯅ ꯃꯃꯥ ꯑꯗꯨꯁꯨ ꯏꯀꯨꯏ ꯀꯨꯏꯗꯅ ꯑꯗꯨꯃꯛ ꯅꯣꯡꯒꯥꯈ꯭ꯔꯦ꯫ ꯍꯧꯖꯤꯛꯇꯤ ꯁꯨꯏ ꯃꯊꯟꯇ ꯉꯥꯏꯍꯧꯔꯦ꯫ ꯃꯃꯥ ꯃꯄꯥ ꯂꯩꯇꯕ ꯂꯝꯖꯥ ꯁꯔꯥ ꯍꯥꯏꯕꯗꯨ ꯑꯣꯏꯔꯦ꯫ ꯃꯊꯟꯇꯃꯛ ꯂꯩꯕꯗꯤ ꯌꯥꯗꯕꯅꯤꯅ ꯃꯈꯨꯔꯥ ꯑꯗꯨꯒ ꯄꯨꯟꯅ ꯂꯩꯃꯤꯟꯅꯔꯦ꯫ ꯂꯩꯃꯤꯟꯅꯩ ꯍꯥꯏꯕꯒꯤ ꯋꯥꯇꯅꯤ, ꯃꯍꯥꯛꯀꯤꯅꯤ ꯍꯥꯏꯕꯗ ꯀꯅꯥꯁꯨ ꯂꯩꯇ꯭ꯔꯕꯅꯤ꯫ ꯃꯍꯥꯛꯀꯤ ꯍꯥꯏꯕꯕꯨ ꯃꯃꯥꯒ ꯃꯄꯥꯒꯅ ꯍꯤꯡꯂꯤꯉꯩ ꯃꯇꯝꯗ ꯃꯍꯥꯛꯀꯤꯗꯃꯛ ꯀꯩꯊꯦꯜꯗꯒꯤ ꯂꯩꯕꯤꯔꯛꯇꯨꯅ ꯃꯅꯥ ꯑꯅꯤꯗ ꯁꯤꯕꯤꯔꯤꯕ ꯀꯣꯔꯤꯒꯤ ꯁꯅꯥ ꯑꯗꯨ ꯈꯛꯇꯅꯤ꯫ ꯃꯈꯨꯔꯥ ꯑꯗꯨꯁꯨ ꯌꯣꯟꯅꯤꯡꯉꯥꯏ ꯀꯔꯤꯃꯠꯇ ꯂꯩꯁꯤꯜꯂꯛꯇꯕꯅ ꯋꯥꯕ ꯍꯧꯔꯛꯂꯝꯃꯤ꯫ ꯍꯥꯟꯅ ꯅꯨꯡꯉꯥꯏꯊꯣꯛꯇꯨꯅ ꯂꯩꯔꯝꯕ ꯀꯌꯥ ꯑꯗꯨ ꯍꯧꯖꯤꯛꯇꯤ ꯌꯥꯔꯛꯇ꯭ꯔꯦ꯫ ꯑꯗꯨꯒꯤꯁꯨ ꯃꯊꯛꯇ ꯁꯨꯏꯁꯨ ꯌꯥꯎꯅ ꯆꯥꯛꯊꯥꯛ ꯍꯨꯜꯂꯛꯄ ꯑꯁꯤꯗꯗꯤ ꯃꯈꯨꯔꯥ ꯑꯁꯤ ꯅꯣꯡꯃ ꯅꯣꯡꯃꯒꯤ ꯁꯥꯎꯕ ꯍꯦꯜꯂꯛꯂꯝꯃꯤ꯫ ꯑꯌꯥꯝꯕ ꯃꯇꯝꯗ ꯁꯨꯏꯗ ꯆꯩꯗꯨꯅ ꯇꯥꯏꯅꯩ꯫ ꯁꯨꯏꯁꯨ ꯎꯄꯥꯏ ꯂꯩꯇꯦ, ꯃꯈꯨꯔꯥꯒꯤ ꯃꯤꯆꯩ ꯇꯥꯕ ꯅꯠꯇꯅ꯫ ꯃꯈꯨꯔꯥꯅ ꯀꯔꯤꯒꯨꯝꯕꯗ ꯑꯁꯨꯝꯅ ꯑꯀꯟꯕ ꯋꯥꯐꯝꯗ ꯍꯥꯏꯔꯝꯃꯤ꯫ "ꯍꯥꯏ, ꯅꯪꯁꯨ ꯏꯕꯦꯝꯃ, ꯅꯌꯨꯝ ꯄꯥꯟꯒꯦꯒ ꯄꯥꯟꯈ꯭ꯔꯣ꯫ ꯄꯨꯕ ꯊꯥꯡꯕ ꯉꯝꯗ꯭ꯔꯦꯅꯦ ꯍꯩ꯫ ꯏꯆꯥꯕꯨ ꯊꯥꯛꯀꯗ꯭ꯔꯥ, ꯃꯤꯆꯥꯕꯨ ꯊꯥꯛꯀꯗ꯭ꯔꯥ? ꯅꯌꯨꯝ ꯄꯥꯟꯈ꯭ꯔꯕꯗꯤ ꯅꯪꯁꯨ ꯅꯨꯡꯉꯥꯏꯅ ꯅꯨꯄꯥ ꯃꯌꯨꯝꯗ ꯍꯤꯡꯖꯔꯨꯔꯅꯤ꯫ ꯑꯗꯨꯒ ꯑꯩꯈꯣꯏꯁꯨ ꯄꯣꯠꯂꯨꯝ ꯍꯟꯊꯔꯅꯤ꯫ ꯅꯪ ꯑꯃ ꯊꯥꯛꯄ ꯍꯥꯏꯕꯁꯦ ꯋꯥꯈ꯭ꯔꯕ ꯖꯥꯠꯅꯤꯅꯦ ꯍꯩ꯫" "ꯈꯨꯔꯥꯇꯣꯟ, ꯑꯩꯕꯨ ꯀꯔꯝ ꯍꯥꯏꯅ ꯌꯨꯝ ꯄꯥꯟꯗꯧꯔꯤꯕꯅꯣ? ꯑꯩꯒꯤꯅꯤ ꯍꯥꯏꯕꯗ ꯀꯔꯤꯁꯨ ꯂꯩꯇꯦ꯫ ꯑꯩꯒꯤ ꯍꯥꯏꯕꯕꯨ ꯀꯨꯝ ꯑꯃꯗꯒꯤ ꯀꯨꯝ ꯑꯃ ꯐꯥꯎꯕ ꯍꯣꯡꯗ꯭ꯔꯕ ꯐꯤꯖꯣꯜ ꯑꯃꯗꯤ ꯏꯃꯥꯒ ꯄꯥꯕꯒꯅ ꯁꯤꯕꯤꯔꯝꯕ ꯀꯣꯔꯤꯒꯤ ꯁꯅꯥ ꯑꯁꯤꯃꯇꯪꯅꯤ ꯂꯩꯖꯔꯤꯕ꯫ ꯀꯅꯥꯅꯕꯨ ꯑꯩꯕꯨ ꯂꯧꯕꯤꯒꯗꯧꯔꯤꯕꯅꯣ?" "ꯍꯥꯏ ꯍꯥꯏ, ꯈꯪꯗꯦ ꯈꯪꯗꯦ, ꯅꯪ ꯂꯩꯁꯥꯕꯤ ꯅꯠꯇ꯭ꯔꯣ? ꯉꯝꯅꯅꯕ ꯊꯤꯌꯨ꯫ ꯄꯥꯈꯪ ꯈꯛꯇꯅ ꯂꯩꯁꯥꯕꯤ ꯊꯤꯗꯨꯅ ꯀꯣꯏꯒꯅꯤ ꯍꯥꯏꯕ ꯂꯩꯇꯕꯅꯤ꯫ ꯂꯩꯁꯥꯕꯤꯅ ꯄꯥꯈꯪ ꯊꯤꯗꯨꯅ ꯀꯣꯏꯕꯁꯨ ꯆꯠꯅꯔꯕꯅꯤꯀꯣ꯫" ꯑꯁꯤꯒꯨꯝꯕ ꯃꯆꯥ ꯃꯁꯨꯗ ꯉꯥꯡꯂꯣꯏꯗꯕ, ꯉꯥꯡꯍꯩꯗꯕ ꯋꯥꯍꯩ ꯑꯁꯤ ꯐꯥꯎꯕ ꯁꯨꯏꯒꯤ ꯃꯐꯝꯗ ꯃꯈꯨꯔꯥꯅ ꯍꯥꯏꯔꯝꯃꯤ꯫ ꯁꯨꯏ ꯎꯄꯥꯏ ꯂꯩꯇꯗꯨꯅ ꯏꯃꯨꯡꯗ ꯄꯣꯠꯂꯨꯝ ꯑꯃ ꯑꯣꯏꯗꯅꯕ ꯎꯄꯥꯏ ꯊꯤꯔꯛꯄ ꯃꯇꯝꯗ, ꯃꯃꯥꯒ ꯃꯄꯥꯒꯅ ꯇꯧꯔꯝꯕ ꯁꯤꯟꯊꯥ ꯑꯗꯨ ꯃꯍꯥꯛ ꯃꯈꯥ ꯇꯥꯅ ꯇꯧꯔꯒꯦ ꯈꯜꯂꯛꯂꯝꯃꯤ꯫ ꯐꯤ ꯇꯨꯕ ꯇꯥꯏꯕ ꯍꯧꯔꯛꯂꯝꯃꯤ꯫ ꯌꯥꯝꯅ ꯋꯥꯅ ꯍꯣꯠꯅꯗꯨꯅ ꯅꯣꯡꯃꯒꯤ ꯐꯤ ꯑꯃꯅꯤ ꯇꯨꯗꯨꯅ ꯁꯦꯜ ꯈꯔ ꯈꯔ ꯊꯣꯛꯄ ꯍꯧꯔꯛꯂꯝꯃꯤ꯫ ꯃꯇꯝ ꯑꯗꯨꯗ ꯃꯈꯨꯔꯥ ꯑꯃꯗꯤ ꯃꯗꯣꯝꯆꯥ ꯑꯗꯨ ꯑꯀꯟꯕ ꯋꯥꯗꯤ ꯍꯥꯏꯈꯤꯗ꯭ꯔꯦ, ꯑꯗꯨꯕꯨ ꯅꯨꯡꯁꯤꯅ ꯂꯣꯏꯅꯕꯤꯕꯗꯤ ꯇꯧꯔꯝꯗꯦ꯫ ꯃꯇꯧ ꯑꯁꯨꯝꯅ ꯁꯨꯏ ꯋꯥꯈꯜ ꯈꯔ ꯌꯥꯡꯖꯔꯝꯃꯤ꯫ ꯑꯗꯨꯕꯨ ꯅꯣꯡꯃꯗꯤ ꯃꯅꯥꯎꯅꯨꯄꯥ ꯑꯗꯨꯅ ꯂꯥꯎ ꯈꯣꯡꯗꯨꯅ ꯂꯩꯔꯝꯕ ꯎꯕꯗ ꯁꯨꯏ ꯄꯥꯈꯠꯇꯨꯅ ꯆꯦꯟꯁꯤꯜꯂꯛꯂꯝꯃꯤ꯫ ꯃꯍꯥꯛꯅ ꯆꯦꯟꯁꯤꯜꯂꯛꯄ ꯃꯇꯝꯗꯗꯤ ꯃꯅꯥꯎꯅꯨꯄꯥ ꯑꯗꯨꯅ ꯌꯨꯝꯌꯥꯏ ꯑꯗꯨꯗ ꯀꯣꯏꯇꯥꯟ ꯇꯥꯟꯅꯗꯨꯅ ꯎꯆꯤ ꯑꯉꯧꯕ ꯑꯃꯈꯛ ꯐꯥꯗꯨꯅ ꯂꯩꯔꯝꯃꯤ꯫ ꯑꯗꯨꯒ ꯃꯆꯤꯟꯗ ꯑꯁꯨꯝꯅ ꯍꯥꯏꯔꯝꯃꯤ, "ꯏꯁ, ꯁꯤꯗꯤ ꯃꯈꯣꯡꯁꯨ ꯃꯈꯨꯠꯁꯨ ꯃꯃꯩꯁꯨ ꯀꯔꯤꯁꯨ ꯄꯨꯡꯉꯧ ꯉꯧꯕ ꯎꯆꯤꯅꯤꯗꯅ꯫ ꯁꯤꯗꯤ ꯏꯃꯥꯅ ꯄꯣꯛꯄꯗꯒꯤ ꯎꯖꯗ꯭ꯔꯤ꯫ ꯀꯃꯥꯏꯅ ꯇꯧꯕ ꯑꯣꯏꯔꯤꯕꯅꯣ? ꯃꯁꯤꯗꯤ ꯑꯣꯟꯊꯣꯛꯅꯕꯨ ꯍꯥꯎꯒꯗꯕ ꯃꯥꯟꯈ꯭ꯔꯦꯗ꯫ ꯅꯍꯥꯟ ꯃꯈꯩ ꯄꯥꯕꯒ ꯏꯃꯥꯒꯅ ꯄꯤꯖꯕ ꯎꯆꯤꯗꯨꯗꯤ ꯎꯠ ꯃꯆꯨꯒꯤ ꯎꯆꯤꯅꯤ꯫ ꯀꯌꯥ ꯍꯥꯎꯕꯁꯨ ꯑꯣꯏꯗꯦ꯫ ꯐꯔꯦꯗ, ꯍꯣꯔꯦꯟ ꯏꯃꯥꯒ ꯄꯥꯕꯒ ꯂꯥꯛꯂꯒ ꯑꯩꯅ ꯃꯁꯤ ꯎꯠꯇꯨꯅ ꯄꯤꯔꯕꯗꯤ ꯃꯈꯣꯏꯁꯨ ꯍꯔꯥꯎꯔꯅꯤꯕꯨ꯫" ꯃꯗꯨ ꯎꯕꯗ ꯃꯆꯦ ꯁꯨꯏꯅ ꯆꯦꯟꯁꯤꯜꯂꯛꯇꯨꯅ ꯈꯥꯝꯃꯤ꯫ "ꯅꯅꯥꯎ, ꯎꯆꯤꯗꯣ ꯌꯥꯝꯅ ꯐꯖꯩ꯫ ꯅꯪ ꯃꯗꯨꯃꯗꯤ ꯆꯥꯊꯣꯛꯂꯅꯨ꯫ ꯑꯩꯗꯤ ꯃꯆꯨꯁꯤ ꯎꯕꯗ ꯌꯥꯝꯅ ꯅꯨꯡꯁꯤꯕ ꯄꯣꯛꯏ꯫ ꯐꯖꯕꯁꯨ ꯌꯥꯝꯅ ꯐꯖꯩ꯫ ꯎꯆꯤꯗꯣ ꯑꯩꯉꯣꯟꯗ ꯄꯤꯔꯣ, ꯑꯩ ꯌꯣꯛꯂꯒꯦ꯫ ꯃꯁꯤꯃꯗꯤ ꯌꯥꯝꯅ ꯇꯣꯞ ꯇꯣꯞꯄꯤ, ꯑꯗꯨꯅ ꯌꯣꯛꯂꯁꯤ꯫" "ꯑꯦ, ꯀꯗꯥꯏꯗꯩ, ꯀꯗꯥꯏꯗꯩ? ꯌꯥꯔꯣꯏ, ꯌꯥꯔꯣꯏ꯫ ꯀꯩꯗꯧꯅꯗꯣꯏꯅꯣ ꯎꯆꯤ ꯂꯣꯏꯔꯒ? ꯌꯦꯟ ꯉꯥꯅꯨ ꯂꯣꯏꯗꯨꯅ ꯊꯥꯛꯂꯕꯗꯤ ꯀꯥꯟꯅꯕ ꯐꯪꯉꯤ꯫ ꯑꯗꯨꯕꯨ ꯎꯆꯤꯁꯤꯅꯕꯨ ꯀꯔꯤ ꯇꯧꯗꯧꯔꯤꯕꯅꯣ? ꯏꯆꯦ, ꯆꯠꯊꯣꯛꯑꯣ꯫ ꯑꯩ ꯎꯆꯤꯁꯦ ꯍꯥꯠꯀꯦ, ꯑꯗꯨꯒ ꯆꯥꯅꯕ ꯁꯦꯝ ꯁꯥꯒꯦ꯫" ꯑꯗꯨꯕꯨ ꯃꯆꯦꯅ ꯃꯧꯄ꯭ꯋꯥ ꯅꯨꯄꯥꯕꯨ ꯊꯦꯝ ꯅꯧꯗꯨꯅ ꯃꯧꯄ꯭ꯋꯥ ꯅꯨꯄꯥꯒꯤ ꯃꯄꯨꯛꯅꯤꯡ ꯇꯞꯊꯍꯟꯗꯨꯅ ꯎꯆꯤ ꯑꯗꯨ ꯍꯥꯠꯄꯗꯤ ꯍꯥꯠꯍꯜꯂꯝꯗꯦ꯫ ꯂꯣꯏꯅꯅ ꯎꯆꯤ ꯑꯗꯨꯕꯨ ꯃꯍꯥꯛꯅ ꯆꯦꯛꯁꯤꯟꯅ ꯃꯧꯄ꯭ꯋꯥ ꯅꯨꯄꯥ ꯑꯗꯨꯒꯤ ꯃꯈꯨꯠꯇꯒꯤ ꯂꯧꯔꯝꯃꯤ꯫ ꯃꯍꯥꯛꯀꯤ ꯀꯥ ꯇꯝꯅ ꯄꯨꯔꯛꯂꯝꯃꯤ꯫ ꯀꯥ ꯃꯅꯨꯡ ꯑꯗꯨꯗ ꯂꯩꯕ ꯄꯥꯇ꯭ꯔ ꯑꯃꯗ ꯆꯦꯊꯤ ꯆꯦꯅꯥꯏ ꯈꯔ ꯍꯥꯞꯆꯤꯟꯗꯨꯅ ꯎꯆꯤ ꯑꯗꯨꯅ ꯂꯩꯕꯗ ꯅꯨꯡꯉꯥꯏꯒꯗꯕ ꯃꯑꯣꯡꯗ ꯁꯦꯝ ꯁꯥꯕꯤꯔꯝꯃꯤ꯫ ꯅꯤꯡꯊꯤꯖꯅ ꯊꯝꯂꯕ ꯃꯇꯨꯡꯗ ꯁꯨꯏ ꯃꯍꯥꯛꯀꯤ ꯊꯕꯛ ꯐꯤ ꯇꯨꯕ ꯂꯣꯟꯕ ꯍꯧꯔꯝꯃꯤ꯫ ꯋꯥꯈꯜꯗ ꯈꯟꯖꯩ, ꯊꯋꯥꯏ ꯄꯥꯟꯕ ꯖꯤꯕ ꯃꯆꯥ ꯑꯁꯤꯒ ꯂꯣꯏꯅꯗꯨꯅ ꯅꯣꯡꯃꯒꯤ ꯑꯋꯥ ꯅꯨꯡꯉꯥꯏ ꯀꯥꯎꯔꯒꯦ ꯍꯥꯏꯅ ꯈꯜꯂꯤ꯫ ꯃꯔꯝꯗꯤ ꯃꯍꯥꯛꯀꯤꯅꯤ ꯍꯥꯏꯕꯗ ꯏꯃꯨꯡ ꯑꯁꯤꯗ ꯀꯅꯥꯁꯨ ꯂꯩꯇꯕꯒꯨꯝꯃꯤ꯫ ꯃꯈꯨꯔꯥ ꯍꯣꯏꯅ ꯃꯍꯥꯛꯄꯨ ꯅꯣꯡꯃꯇ ꯏꯟꯊꯤ ꯅꯨꯡꯉꯥꯏꯅ ꯇꯧꯕꯤꯕ ꯅꯠꯇꯦ꯫ ꯉꯥꯡꯕ ꯁꯛꯄ, ꯆꯩꯕ, ꯏꯇꯠ ꯇꯠꯇꯅ ꯇꯧꯕꯤꯕꯅ ꯃꯇꯝ ꯆꯨꯞꯄꯗ ꯁꯨꯏ ꯋꯥꯈꯜ ꯅꯨꯡꯉꯥꯏꯔꯝꯗꯦ꯫ ꯑꯗꯨꯕꯨ ꯍꯧꯖꯤꯛꯇꯤ ꯃꯍꯥꯛꯀꯤ ꯃꯔꯨꯞ ꯑꯃ ꯂꯥꯛꯂꯕꯒꯨꯝꯅ ꯋꯥꯈꯜ ꯅꯨꯡꯉꯥꯏꯔꯦ꯫ ꯑꯌꯥꯝꯕ ꯃꯇꯝꯗ ꯎꯆꯤ ꯑꯗꯨꯒ ꯁꯥꯟꯅꯗꯨꯅ ꯂꯩ꯫ ꯃꯔꯣꯜ ꯊꯣꯛꯇꯕ, ꯀꯔꯤꯁꯨ ꯈꯪꯗꯕ ꯖꯤꯕ ꯑꯁꯤꯕꯨ ꯃꯍꯥꯛꯅ ꯃꯔꯣꯜ ꯊꯣꯛꯄ ꯃꯤꯑꯣꯏꯕꯗ ꯂꯣꯏꯅꯕꯒꯤ ꯃꯇꯧꯒꯨꯝ ꯂꯣꯏꯅꯔꯝꯃꯤ ꯑꯃꯁꯨꯡ ꯃꯃꯥꯟꯅꯕꯤꯗ ꯋꯥꯔꯤ ꯁꯥꯕꯒꯨꯝꯅ "ꯆꯥꯛ ꯂꯥꯝꯂꯕ꯭ꯔꯣ? ꯀꯔꯤ ꯆꯥꯅꯤꯡꯕꯒꯦ? ꯅꯍꯥꯛꯄꯨ ꯏꯪꯕ꯭ꯔꯥ?" ꯍꯥꯏꯅ ꯎꯆꯤ ꯑꯗꯨꯗ ꯍꯪꯗꯨꯅ ꯃꯍꯥꯛꯀꯤ ꯑꯋꯥꯠ ꯑꯄꯥ ꯌꯦꯡꯁꯤꯜꯂꯝꯃꯤ꯫ ꯃꯇꯧ ꯑꯁꯨꯝꯅ ꯅꯣꯡꯃ ꯅꯣꯡꯃꯒꯤ ꯁꯨꯏ ꯋꯥꯈꯜ ꯑꯃꯗ ꯇꯥꯎꯗꯨꯅ ꯍꯔꯥꯎꯅ ꯂꯩꯔꯝꯃꯤ꯫ ꯃꯍꯥꯛꯀꯤ ꯃꯇꯧ ꯑꯗꯨꯗ ꯃꯈꯨꯔꯥ ꯃꯟꯗꯣꯝ ꯍꯣꯏꯗꯤ ꯑꯉꯛꯄ ꯑꯃ ꯐꯥꯎꯔꯝꯃꯤ꯫ ꯃꯈꯣꯏꯅꯗꯤ ꯁꯨꯏꯅ ꯎꯆꯤ ꯑꯉꯧꯕ ꯑꯗꯨꯒ ꯂꯩꯃꯤꯟꯅꯩ ꯍꯥꯏꯕꯁꯤ ꯈꯪꯕ ꯅꯠꯇꯦ꯫ ꯑꯗꯨꯕꯨ ꯅꯣꯡꯃꯗꯤ ꯁꯨꯏꯅ ꯌꯨꯝꯗ ꯍꯟꯖꯤꯜꯂꯛꯄ ꯃꯇꯝꯗ ꯃꯈꯨꯔꯥ ꯃꯟꯗꯣꯝꯆꯥ ꯃꯈꯣꯏ ꯑꯅꯤꯗꯨ ꯈꯠꯅꯗꯨꯅ ꯂꯩꯔꯝꯃꯤ꯫ ꯃꯈꯨꯔꯥꯅ ꯍꯥꯏꯔꯝꯃꯤ, "ꯍꯥꯏ, ꯑꯩꯅ ꯅꯉꯣꯟꯗ ꯍꯥꯏꯔꯝꯕꯅꯤ, ꯄꯣꯠ ꯆꯩꯁꯦ ꯃꯐꯝ ꯆꯥꯅ ꯆꯥꯅ ꯂꯣꯏꯁꯤꯜꯂꯒ ꯊꯝꯃꯨ ꯍꯥꯏꯗꯅ꯫ ꯀꯔꯝꯕ ꯅꯨꯄꯤꯅꯣ ꯅꯍꯥꯛꯄꯣ? ꯑꯁꯨꯛ ꯌꯥꯝꯅ ꯆꯦꯛꯁꯤꯟꯗ꯭ꯔꯤꯕ ꯑꯁꯤꯕꯣ?" "ꯍꯣ, ꯉꯝꯖꯗ꯭ꯔꯦ, ꯉꯝꯖꯗ꯭ꯔꯦ꯫ ꯑꯃꯕꯨ ꯇꯧꯒꯗ꯭ꯔꯥ, ꯑꯃꯕꯨ ꯍꯣꯠꯅꯒꯗ꯭ꯔꯥ? ꯅꯆꯥꯅꯦꯅ ꯂꯩꯔꯤꯕꯁꯤꯡ ꯑꯁꯤꯅ ꯑꯩꯒꯤ ꯃꯇꯦꯡ ꯅꯣꯡꯃꯇ ꯄꯥꯡꯕ ꯅꯠꯇꯦꯗꯣ꯫ ꯑꯃꯁꯤꯅ ꯃꯔꯣꯜ ꯑꯃ ꯐꯤ ꯇꯨꯔꯤꯕꯅꯤꯗꯣ ꯍꯥꯏꯗꯅ ꯑꯗꯨꯃꯛ ꯂꯩꯊꯣꯛꯈ꯭ꯔꯕꯅꯤ꯫ ꯏꯊꯟꯇ ꯍꯣꯠꯅꯕꯗꯤ ꯉꯝꯖꯗ꯭ꯔꯦ꯫" "ꯍꯣ, ꯍꯧꯖꯤꯛꯇꯤ ꯐꯔꯤꯅꯤꯅꯦ꯫ ꯆꯦꯡ ꯍꯥꯞꯄ ꯕꯣꯔꯥ ꯑꯁꯤꯁꯨ ꯍꯣꯔꯦ꯫ ꯐꯤ ꯐꯗꯤꯁꯤꯡꯁꯨ ꯈꯔ ꯆꯤꯛꯊꯠꯂꯝꯂꯦꯗꯅ꯫" ꯁꯨꯏ ꯃꯈꯨꯔꯥꯒꯤ ꯋꯥꯗꯨ ꯇꯥꯕꯗ ꯁ꯭ꯋꯥꯏ ꯂꯥꯎꯏ꯫ ꯁꯥꯟꯅꯔꯝꯂꯤꯕ ꯋꯥꯔꯤ ꯑꯗꯨ ꯚꯥꯞ ꯇꯥꯔꯦ꯫ ꯎꯆꯤꯅ ꯏꯃꯨꯡ ꯑꯁꯤꯗ ꯄꯣꯠ ꯆꯩ ꯆꯤꯈꯥꯏꯕ ꯍꯣꯒꯥꯏꯕꯒꯤ ꯋꯥꯔꯤꯅꯤ ꯍꯥꯏꯕꯁꯤ ꯈꯪꯂꯛꯄꯗꯒꯤ ꯃꯍꯥꯛꯀꯤ ꯎꯆꯤ ꯑꯗꯨ ꯈꯪꯅꯤꯡ ꯅꯤꯡꯁꯤꯡꯂꯛꯂꯝꯃꯤ꯫ ꯃꯍꯥꯛꯀꯤ ꯀꯥ ꯇꯝꯅ ꯄ꯭ꯔꯞ ꯄ꯭ꯔꯞ ꯆꯪꯁꯤꯟꯗꯨꯅ ꯌꯦꯡꯉꯤ꯫ ꯀꯥꯡꯈꯗ ꯂꯣꯠꯇꯨꯅ ꯊꯝꯂꯤꯕ ꯎꯆꯤ ꯌꯥꯎꯕ ꯄꯥꯇ꯭ꯔꯗꯨ ꯂꯧꯊꯣꯛꯇꯨꯅ ꯌꯦꯡꯉꯤ꯫ ꯂꯥꯏꯕꯛ ꯐꯕꯗꯤ ꯃꯍꯥꯛꯀꯤ ꯃꯔꯨꯞ ꯎꯆꯤ ꯑꯉꯧꯕꯗꯨ ꯀꯔꯤꯁꯨ ꯃꯄꯣꯞ ꯀꯥꯏꯗꯅ, ꯇꯦꯛꯇ ꯀꯥꯏꯗꯅ ꯂꯩꯔꯝꯕ ꯎꯕ ꯃꯇꯝꯗ ꯄꯥꯈꯠꯂꯝꯕ ꯃꯤꯍꯨꯟꯗꯨ ꯈꯔ ꯃꯈꯩꯗꯤ ꯇꯞꯊꯔꯝꯃꯤ꯫ ꯃꯆꯤꯟꯗ ꯎꯆꯤ ꯑꯗꯨꯕꯨ ꯌꯦꯡꯗꯨꯅ ꯁꯣꯜꯂꯤ꯫ "ꯏꯁ, ꯑꯩꯗꯤ ꯅꯪꯅ ꯑꯣꯏꯔꯕꯣꯏ ꯈꯜꯂꯨꯔꯦ꯫" ꯑꯁꯤ ꯍꯥꯏꯗꯨꯅ ꯎꯆꯤ ꯌꯥꯎꯕ ꯄꯥꯇ꯭ꯔꯗꯨ ꯃꯍꯥꯛꯀꯤ ꯐꯃꯨꯡꯒꯤ ꯅꯥꯀꯟꯗ ꯊꯝꯂꯝꯃꯤ, ꯑꯗꯨꯒ ꯌꯦꯇꯨꯝ ꯂꯪ ꯄꯨꯊꯣꯔꯛꯇꯨꯅ ꯐꯤ ꯂꯣꯟꯕ ꯐꯣꯠꯄ ꯍꯧꯔꯝꯃꯤ꯫ ꯑꯗꯨꯒ ꯃꯍꯥꯛꯀꯤ ꯃꯄꯨꯛꯅꯤꯡꯒꯤ ꯄꯦꯟꯗꯕ ꯋꯥꯔꯤ ꯀꯌꯥ ꯑꯃ ꯎꯆꯤ ꯑꯗꯨꯗ ꯇꯝꯕ ꯍꯧꯔꯛꯈꯤ꯫ "ꯍꯧꯖꯤꯛꯇꯤ ꯑꯩꯒꯤꯅꯤ ꯍꯥꯏꯕꯗ ꯅꯪ ꯈꯛꯇꯅꯤ ꯂꯩꯔꯤꯕꯁꯦ꯫ ꯏꯃꯥꯁꯨ ꯄꯥꯕꯁꯨ ꯂꯩꯈꯤꯗ꯭ꯔꯦ꯫ ꯏꯈꯨꯔꯥ ꯏꯟꯗꯣꯟꯁꯨ ꯑꯩꯒꯤꯗꯃꯛꯇ ꯂꯩꯕꯤꯕ ꯅꯠꯇꯦ꯫ ꯑꯩꯅ ꯁꯤꯈꯤꯕ ꯅꯠꯇ꯭ꯔꯒꯅ ꯌꯨꯝ ꯑꯁꯤꯗꯒꯤ ꯆꯠꯈꯤꯕ ꯃꯤꯀꯨꯞ ꯑꯗꯨꯅꯤ ꯉꯥꯏꯔꯤꯕꯁꯦ꯫ ꯑꯩꯒꯤ ꯏꯃꯥꯒ ꯄꯥꯕꯒꯅꯁꯨ ꯑꯩꯒꯤꯅꯤ ꯍꯥꯏꯗꯨꯅ ꯀꯔꯤꯒꯨꯝꯕ ꯑꯃꯠꯇ ꯊꯝꯕꯤꯔꯝꯗ꯭ꯔꯦ꯫ ꯑꯗꯨꯕꯨ ꯄꯥꯕꯅ ꯍꯤꯡꯂꯤꯉꯩ ꯃꯇꯝꯗ ꯏꯇꯠ ꯇꯠꯇꯅ ꯍꯥꯏꯔꯝꯕ ꯑꯩꯒꯤ ꯁꯅꯥ ꯂꯨꯄꯥ ꯀꯌꯥ ꯀꯌꯥ ꯇꯨꯡꯁꯤꯟꯗꯨꯅ ꯊꯝꯂꯤ ꯍꯥꯏꯕꯗꯨꯕꯨ ꯑꯁꯦꯡꯕ ꯑꯣꯏꯒꯗꯧꯔꯤꯕ꯭ꯔꯥ? ꯃꯗꯨꯃꯗꯤ ꯑꯩ ꯈꯪꯗꯦ꯫" ꯃꯍꯥꯛꯀꯤ ꯋꯥꯔꯤ ꯑꯁꯤꯗ ꯎꯆꯤ ꯑꯗꯨꯅꯗꯤ ꯀꯔꯤꯁꯨ ꯈꯪꯗꯕꯅꯤꯅ ꯑꯗꯨꯃꯛ ꯂꯩꯐꯝ ꯊꯣꯛꯄ ꯂꯩꯔꯝꯃꯤ꯫ ꯑꯁꯨꯝꯅ ꯑꯁꯨꯝ ꯍꯧꯈꯤꯕꯅ ꯊꯥ ꯑꯃꯅꯤ ꯍꯧꯈꯤꯔꯝꯃꯤ꯫ ꯃꯁꯤꯒꯤ ꯃꯇꯨꯡ ꯅꯣꯡꯃꯁꯨ ꯍꯥꯟꯅꯒꯨꯝꯅ ꯐꯤꯔꯣꯜ ꯀꯌꯥ ꯎꯆꯤꯅ ꯆꯤꯈꯥꯏ ꯍꯣꯒꯥꯏꯔꯝꯕ ꯊꯦꯡꯅꯔꯕꯗ ꯃꯈꯨꯔꯥ ꯃꯗꯣꯝꯆꯥ ꯑꯗꯨ ꯏꯁꯧ ꯀꯟꯅ ꯂꯥꯡꯂꯛꯄꯗꯗꯤ ꯃꯆꯥꯅꯨꯄꯥ ꯑꯗꯨꯅ ꯃꯆꯦꯒꯤ ꯃꯅꯥꯛꯇ ꯎꯆꯤ ꯑꯃ ꯂꯩ ꯍꯥꯏꯕꯗꯨ ꯍꯥꯏꯗꯣꯛꯈ꯭ꯔꯦ꯫ ꯃꯇꯝ ꯑꯗꯨꯗ ꯃꯈꯨꯔꯥꯅ ꯍꯥꯏꯔꯝꯃꯤ, "ꯏ, ꯀꯔꯤ ꯍꯥꯏꯕ? ꯑꯩꯈꯣꯏꯅ ꯅꯍꯥꯟ ꯃꯈꯩ ꯌꯨꯝ ꯑꯁꯤꯗ ꯆꯦꯡ ꯍꯋꯥꯏ ꯃꯥꯡꯉꯤ ꯃꯥꯡꯉꯤ ꯍꯥꯏꯔꯤꯕꯁꯤꯗꯤ ꯎꯆꯤꯗꯨꯅ ꯆꯦꯟꯕ ꯁꯣꯏꯗꯅ ꯑꯣꯏꯔꯝꯅꯤ꯫ ꯑꯗꯨꯒ ꯀꯥꯟꯅꯕꯁꯨ ꯐꯪꯂꯣꯏꯗꯕ ꯑꯩꯈꯣꯏꯗ ꯑꯀꯥꯏꯕ ꯄꯤꯔꯤꯕ ꯎꯆꯤꯗꯨꯕꯨ ꯁꯨꯏꯅ ꯊꯝꯂꯤ ꯍꯥꯏꯕ? ꯈꯪꯒꯅꯤ ꯉꯁꯤꯗꯤ꯫" ꯑꯁꯤ ꯍꯥꯏꯗꯨꯅ ꯁꯨꯏꯒꯤ ꯀꯥꯗ ꯆꯪꯈꯤ, ꯑꯗꯨꯒ ꯎꯆꯤꯗꯨ ꯄꯤꯔꯛꯎ ꯍꯥꯏꯔꯝꯃꯤ꯫ ꯃꯇꯝ ꯑꯁꯤꯗ ꯁꯨꯏꯅ ꯈꯨꯝꯃꯤ, "ꯈꯨꯔꯥꯇꯣꯟ, ꯑꯩꯒꯤ ꯎꯆꯤꯁꯤꯅ ꯆꯤꯈꯥꯏꯕ ꯍꯣꯒꯥꯏꯕ ꯅꯠꯇꯦ꯫ ꯑꯩꯒꯤ ꯎꯆꯤꯁꯤꯗꯤ ꯑꯩꯅ ꯃꯀꯣꯟ ꯑꯁꯤꯗ ꯂꯦꯡꯗꯅ ꯍꯥꯞꯇꯨꯅ ꯑꯗꯨꯃꯛ ꯊꯝꯃꯤ꯫ "ꯍꯥꯏ, ꯑꯗꯨꯒ ꯀꯝꯗꯧꯅꯅꯣ? ꯆꯦꯡ ꯍꯋꯥꯏ ꯁꯤꯈꯥꯏꯔꯝꯂꯤꯕ ꯀꯌꯥ ꯑꯁꯤꯗꯤ?" "ꯈꯨꯔꯥꯇꯣꯟ, ꯃꯗꯨꯗꯤ ꯑꯇꯣꯞꯄ ꯎꯆꯤ ꯑꯃꯅ ꯑꯣꯏꯔꯝꯒꯅꯤꯌꯦ꯫" "ꯍꯥꯏ, ꯇꯥꯅꯤꯡꯗꯦ ꯑꯉꯥꯡ꯫ ꯎꯆꯤ ꯍꯥꯏꯕꯁꯤꯗꯤ ꯑꯃꯁꯨ ꯑꯃꯁꯨ ꯆꯞ ꯃꯥꯟꯅꯩ꯫ ꯅꯍꯥꯛꯀꯤ ꯎꯆꯤꯁꯤꯅ ꯆꯦꯡ ꯍꯋꯥꯏ ꯆꯥꯊꯣꯛꯇꯦ ꯍꯥꯏꯕꯒꯤ ꯄ꯭ꯔꯃꯥꯟ ꯄꯤꯕ ꯉꯝꯒꯗ꯭ꯔꯥ ꯅꯪ?" "ꯀꯔꯤꯁꯨ ꯂꯩꯇ꯭ꯔꯕ ꯎꯆꯤ ꯑꯁꯤꯒꯤꯗꯃꯛ ꯆꯤꯟꯊꯛꯇ ꯈꯨꯝꯒꯅꯨ꯫ ꯀꯗꯥꯏ, ꯄꯤꯔꯛꯎ꯫ ꯑꯩ ꯍꯥꯠꯇꯣꯛꯇꯨꯅ ꯍꯨꯟꯗꯣꯛꯈꯤꯒꯦ꯫" "ꯈꯨꯔꯥꯇꯣꯟ, ꯃꯗꯨꯗꯗꯤ ꯇꯧꯕꯤꯒꯅꯨ꯫ ꯑꯩꯒꯤꯗꯤ ꯎꯆꯤ ꯑꯁꯤꯅ ꯑꯩꯒꯤ ꯃꯔꯨꯞ ꯑꯣꯏꯖꯔꯤꯕꯅꯤ꯫ ꯃꯉꯣꯟꯗ ꯑꯋꯥ ꯅꯨꯡꯉꯥꯏ ꯇꯝꯖꯔꯤꯕꯅꯤ꯫" "ꯍꯩ, ꯇꯨꯃꯤꯟ ꯂꯩꯌꯨ, ꯇꯥꯅꯤꯡꯗꯦ꯫ ꯍꯥꯏ, ꯅꯨꯄꯤ, ꯎꯆꯤꯁꯤ ꯃꯨꯜꯂꯨ꯫" ꯃꯗꯣꯝꯆꯥꯅ ꯆꯪꯁꯤꯜꯂꯛꯇꯨꯅ ꯎꯆꯤꯗꯨ ꯃꯨꯟꯅꯕ ꯍꯣꯠꯅꯩ꯫ ꯃꯇꯝ ꯑꯗꯨꯗ ꯁꯨꯏ ꯀꯞꯇꯨꯅ ꯃꯗꯣꯝꯆꯥꯒꯤ ꯃꯈꯣꯡ ꯀꯣꯟꯗꯨꯅ ꯍꯥꯏꯖꯔꯝꯃꯤ꯫ ꯃꯇꯝ ꯑꯗꯨꯗ ꯃꯈꯨꯔꯥꯅ ꯑꯁꯨꯝꯅ ꯍꯥꯏꯔꯛꯈꯤ, "ꯐꯔꯦ꯫ ꯑꯗꯨꯗꯤ ꯅꯪ ꯎꯆꯤꯁꯤꯒ ꯀꯥꯏꯅꯕ ꯉꯝꯂꯣꯏ ꯍꯥꯏꯔꯕꯅꯤꯅ, ꯑꯩꯈꯣꯏꯗꯤ ꯎꯆꯤꯗꯨꯒ ꯌꯨꯝ ꯑꯁꯤꯗ ꯄꯨꯟꯅ ꯂꯩꯃꯤꯟꯅꯕ ꯉꯝꯂꯣꯏ꯫ ꯅꯪꯅ ꯎꯆꯤꯗꯣ ꯍꯨꯟꯗꯣꯛꯈꯤꯕ ꯉꯝꯅꯤ ꯍꯥꯏꯔꯕꯗꯤ ꯌꯨꯝ ꯑꯁꯤꯗ ꯅꯍꯥꯛ ꯂꯩꯕ ꯌꯥꯅꯤ꯫ ꯑꯗꯨꯒ ꯀꯔꯤꯒꯨꯝꯕ ꯉꯝꯂꯣꯏ ꯍꯥꯏꯔꯕꯗꯤ ꯅꯪꯁꯨ ꯌꯨꯝ ꯑꯁꯤꯗ ꯂꯩꯕ ꯌꯥꯔꯣꯏ꯫" ꯁꯨꯏ ꯃꯄꯤ ꯁꯤꯟꯊꯔꯤꯕꯗꯨ ꯇꯩꯊꯣꯛꯏ, ꯑꯗꯨꯒ ꯋꯥꯈꯜ ꯑꯃ ꯂꯥꯛꯂꯝꯃꯤ꯫ ꯃꯍꯥꯛ ꯂꯩ ꯍꯥꯏꯕꯒꯤ ꯃꯤꯁꯤꯡꯅ ꯊꯥꯕꯤꯗꯕ ꯃꯐꯝ ꯑꯁꯤꯗ ꯂꯩꯒꯗꯕꯒꯤ ꯁꯔꯨꯛ ꯑꯇꯣꯞꯄ ꯃꯐꯝꯗ ꯍꯤꯡꯖꯔꯨꯔꯒꯦ ꯈꯜꯂꯛꯇꯨꯅ ꯑꯁꯨꯝꯅ ꯃꯈꯨꯔꯥꯒꯤ ꯋꯥꯐꯝ ꯑꯗꯨꯗ ꯈꯨꯝꯂꯛꯂꯝꯃꯤ꯫ "ꯈꯨꯔꯥꯇꯣꯟ, ꯑꯩꯕꯨ ꯋꯥꯔꯧꯕꯤꯅꯨ꯫ ꯑꯩ ꯎꯆꯤ ꯑꯁꯤꯒ ꯄꯨꯟꯅ ꯑꯇꯣꯞꯄ ꯃꯐꯝꯗ ꯆꯠꯆꯈ꯭ꯔꯒꯦ꯫" ꯃꯗꯣꯝꯆꯥꯅ ꯍꯥꯏꯔꯛꯈꯤ, "ꯑꯦ, ꯅꯪꯅꯕꯨ ꯀꯗꯥꯏꯗ ꯆꯠꯇꯧꯔꯤꯕ? ꯈꯨꯜ ꯑꯁꯤꯗ ꯂꯩꯔꯛ ꯀꯌꯥ ꯂꯩ ꯍꯥꯏꯕ ꯐꯥꯎꯕ ꯈꯪꯂꯝꯂꯣꯏꯗꯕ ꯅꯪꯅ ꯀꯗꯥꯏꯗ ꯆꯠꯇꯧꯔꯤꯕꯅꯣ?" "ꯌꯥꯔꯦ ꯅꯨꯄꯤ, ꯆꯠꯆꯈ꯭ꯔꯁꯅꯨ꯫ ꯐꯅ ꯑꯗꯨꯝ ꯋꯥꯏ ꯁꯪꯂꯦ꯫ ꯅꯪꯅ ꯑꯗꯨꯗ ꯑꯃꯨꯛ ꯃꯄꯨꯛꯅꯤꯡ ꯑꯣꯟꯈꯤꯅꯅꯕ ꯉꯥꯡꯂꯒꯅꯨ꯫" ꯃꯇꯧ ꯑꯁꯨꯝꯅ ꯁꯨꯏ ꯎꯆꯤ ꯑꯗꯨꯒ ꯂꯣꯏꯅꯅ ꯌꯨꯝ ꯑꯗꯨꯗꯒꯤ ꯊꯣꯔꯛꯂꯝꯃꯤ꯫ ꯎꯄꯥꯏ ꯂꯩꯇ꯭ꯔꯕꯗ ꯁꯨꯏ ꯐꯤꯔꯦꯞ ꯑꯁꯤ ꯂꯧꯈꯤꯕꯅꯤ꯫ ꯇꯨꯡꯗ ꯄꯣꯕ ꯅꯝꯕꯣꯈꯥꯎ ꯑꯃꯗ ꯎꯆꯤ ꯌꯥꯎꯕ ꯄꯥꯇ꯭ꯔꯗꯨ ꯍꯥꯞꯆꯤꯜꯂꯤ꯫ ꯑꯗꯨꯒ ꯈꯨꯟꯗꯨ ꯂꯥꯟꯊꯣꯔꯛꯇꯨꯅ ꯎꯃꯪ ꯑꯃꯒꯤ ꯃꯅꯨꯡ ꯆꯪꯂꯛꯂꯝꯃꯤ꯫ ꯃꯍꯥꯛꯅ ꯈꯜꯂꯤ, ꯎꯃꯪ ꯑꯁꯤꯒꯤ ꯋꯥꯡꯃꯗꯗꯤ ꯁꯣꯏꯗꯅ ꯈꯨꯟ ꯑꯃ ꯂꯩꯔꯝꯒꯅꯤ꯫ ꯃꯐꯝ ꯑꯗꯨꯗ ꯑꯅꯧꯕ ꯄꯨꯟꯁꯤ ꯑꯃ ꯍꯤꯡꯂꯨꯔꯒꯦ ꯍꯥꯏꯅ ꯈꯜꯂꯦ꯫ ꯑꯗꯨꯕꯨ ꯁꯨꯛꯈ꯭ꯔꯕ ꯎꯃꯪ ꯑꯗꯨ ꯑꯁꯨꯝ ꯐꯥꯎꯔꯛꯄ ꯃꯇꯝꯗ ꯅꯨꯃꯤꯠ ꯇꯥꯁꯤꯜꯂꯛꯂꯝꯃꯤ꯫ ꯃꯐꯝ ꯆꯥꯕ ꯌꯦꯡꯗꯨꯅ ꯑꯍꯤꯡ ꯂꯦꯛꯅꯅꯕ ꯁꯤꯜꯂꯝꯃꯤ꯫ ꯃꯐꯝ ꯑꯗꯨꯗ ꯑꯃꯨꯛꯁꯨ ꯑꯀꯤꯕ ꯐꯥꯎꯏ꯫ ꯅꯨꯄꯤ ꯃꯆꯥ ꯃꯊꯟꯇ ꯎꯃꯪ ꯑꯁꯤꯗ ꯑꯍꯤꯡ ꯌꯥꯔꯦꯛꯄ ꯍꯥꯏꯕꯁꯤ ꯈꯨꯗꯣꯡ ꯊꯤꯅꯤꯡꯉꯥꯏꯒꯤ ꯃꯁꯛꯅꯤ꯫ ꯁꯥ ꯀꯩ ꯊꯣꯔꯛꯇꯨꯅ ꯃꯈꯣꯏꯒꯤ ꯁꯔꯥꯛ ꯇꯝꯐꯝ ꯑꯣꯏꯈꯤꯒꯗ꯭ꯔꯥ ꯈꯜꯂꯨꯕꯗ ꯄꯥꯈꯠꯄꯁꯨ ꯐꯥꯎꯏ꯫ ꯑꯗꯨꯕꯨ ꯑꯃꯨꯛꯁꯨ ꯃꯗꯨ ꯊꯣꯏꯅ ꯈꯟꯖꯤꯜꯂꯝꯗꯦ꯫ ꯃꯔꯝꯗꯤ ꯃꯍꯥꯛ ꯃꯁꯥꯅ ꯃꯁꯥ ꯑꯁꯤ ꯍꯤꯡꯕꯒꯤ ꯑꯔꯊ ꯂꯩꯇ꯭ꯔꯦ ꯈꯟꯖꯔꯝꯃꯤ꯫ ꯎꯖꯥꯎ ꯑꯃꯒꯤ ꯎꯈꯣꯡꯗ ꯃꯍꯥꯛꯅ ꯄꯨꯔꯛꯄ ꯄꯣꯠꯌꯣꯝ ꯈꯔꯗꯨ ꯄꯨꯊꯣꯛꯇꯨꯅ ꯃꯇꯝꯕꯥꯛꯇ ꯎꯆꯤ ꯌꯥꯎꯕ ꯄꯥꯇ꯭ꯔꯗꯨ ꯊꯝꯂꯝꯃꯤ꯫ ꯑꯁꯨꯝ ꯍꯤꯞꯂꯝꯕꯗꯒꯤ ꯃꯍꯥꯛ ꯇꯨꯝꯊꯣꯛꯈ꯭ꯔꯦ꯫ ꯃꯍꯥꯛꯀꯤ ꯃꯃꯪꯗ ꯑꯣꯟꯊꯣꯛꯄ ꯃꯪ ꯑꯃ ꯃꯪꯂꯝꯃꯤ꯫ ꯂꯥꯏꯔꯝꯂꯦꯟ ꯇꯥꯟꯈ꯭ꯔꯕ ꯃꯍꯥꯛꯀꯤ ꯃꯃꯥ ꯃꯄꯥ ꯑꯅꯤꯃꯛ ꯃꯃꯪ ꯑꯗꯨꯗ ꯃꯍꯥꯛꯀꯤ ꯃꯅꯥꯛꯇ ꯂꯥꯛꯂꯝꯃꯤ, ꯑꯗꯨꯒ ꯍꯥꯏꯔꯝꯃꯤ, "ꯏꯄꯥꯒꯤ ꯏꯕꯦꯝꯃ, ꯏꯆꯥꯗꯤ ꯁꯅꯥꯅꯤ꯫ ꯏꯆꯥꯕꯨ ꯍꯦꯟꯕ ꯇꯥꯏꯕꯪꯄꯥꯜ ꯑꯁꯤꯗ ꯀꯅꯥ ꯑꯃꯠꯇ ꯂꯩꯕ ꯅꯠꯇꯦ꯫ ꯏꯆꯥꯒꯤ ꯆꯝꯖꯕ, ꯃꯤꯉꯣꯟꯗ ꯀꯥꯏꯖꯗꯕ ꯑꯗꯨꯅ ꯅꯣꯡꯃꯗꯤ ꯅꯍꯥꯛ ꯁꯣꯏꯗꯅ ꯃꯁꯛ ꯃꯉꯥꯜ ꯊꯣꯛꯄ ꯃꯤꯑꯣꯏ ꯑꯃꯗꯤ ꯑꯣꯏꯔꯛꯈꯤꯒꯅꯤ꯫ ꯃꯇꯝ ꯑꯗꯨ ꯐꯥꯎꯕꯗꯤ ꯏꯆꯥꯅ ꯅꯤꯡꯍꯟꯅꯕ ꯂꯩꯇꯅ ꯍꯣꯠꯅꯈꯣ꯫ ꯑꯩꯈꯣꯏꯅ ꯇꯥꯏꯕꯪꯄꯥꯟꯗ ꯍꯤꯡꯂꯤꯉꯩꯗ ꯏꯆꯥꯒꯤꯅꯤ ꯍꯥꯏꯗꯨꯅ ꯂꯟ ꯊꯨꯝ ꯀꯌꯥ ꯇꯨꯡꯁꯤꯟꯕꯤꯔꯝꯕ ꯉꯝꯗ꯭ꯔꯕꯁꯨ, ꯑꯩꯈꯣꯏꯒꯤ ꯑꯋꯥꯕꯁꯤ ꯏꯁꯣꯔ ꯃꯍꯥꯛꯅ ꯎꯕꯤꯗꯨꯅ ꯏꯆꯥꯒꯤꯗꯃꯛ ꯂꯟ ꯊꯨꯝ ꯀꯌꯥ ꯁꯤꯟꯅꯒꯗꯧꯔꯤ꯫ ꯑꯗꯨꯕꯨ ꯈꯟꯊꯕ ꯋꯥꯠꯄ ꯃꯤꯑꯣꯏ ꯃꯄꯣꯛꯅꯤ꯫ ꯆꯦꯛꯁꯤꯟꯅ ꯃꯨꯟꯅ ꯈꯟꯗꯨꯅ ꯂꯟ ꯊꯨꯝ ꯑꯗꯨꯕꯨ ꯐꯪꯅꯅꯕ ꯆꯣꯛꯊꯕ ꯂꯩꯇꯅ ꯍꯣꯠꯅꯧ꯫" ꯑꯁꯤ ꯍꯥꯏꯔꯝꯗꯨꯅ ꯃꯃꯥꯒ ꯃꯄꯥꯒꯗꯨ ꯃꯥꯡꯈ꯭ꯔꯦ꯫ ꯁꯨꯏ ꯀꯞꯂ ꯀꯞꯂꯗꯨꯅ ꯃꯃꯥꯒ ꯃꯄꯥꯒꯕꯨ ꯀꯧꯖꯔꯝꯃꯤ꯫ ꯇꯥꯏꯕꯪ ꯐꯥꯎꯅ ꯀꯞꯇꯨꯅ ꯀꯧꯔꯨꯕ ꯑꯣꯏꯕꯅ ꯁꯨꯏ ꯃꯤꯠꯀꯞ ꯊꯣꯔꯛꯂꯝꯃꯤ꯫ ꯃꯍꯥꯛꯅ ꯃꯤꯠꯀꯞ ꯊꯣꯔꯛꯄꯗꯗꯤ ꯅꯣꯡ ꯄꯨꯡꯉꯥꯟ ꯉꯥꯜꯂꯝꯂꯦ꯫ ꯅꯨꯃꯤꯠꯀꯤ ꯃꯁꯦꯛ ꯃꯉꯥꯜꯅ ꯌꯩꯕ ꯃꯇꯝꯗ ꯃꯍꯥꯛ ꯃꯃꯤꯠ ꯊꯛꯂꯝꯃꯤ꯫ ꯂꯣꯏꯅꯅ ꯃꯇꯝꯕꯥꯛꯇ ꯂꯩꯔꯤꯕ ꯄꯥꯇ꯭ꯔ ꯑꯗꯨꯗ ꯌꯥꯎꯔꯤꯕ ꯎꯆꯤ ꯑꯉꯧꯕ ꯑꯗꯨꯁꯨ ꯅꯨꯡꯁꯥꯒꯤ ꯃꯩꯁꯥ ꯑꯃꯗꯤ ꯃꯉꯥꯜ ꯑꯗꯨꯗ ꯍꯩꯅꯗꯗꯨꯅ ꯍꯪꯒꯠ ꯍꯟꯗꯥ ꯀꯣꯏꯆꯦꯟ ꯆꯦꯜꯂꯝꯃꯤ꯫ ꯁꯨꯏ ꯍꯧꯒꯠꯇꯨꯅ ꯃꯄꯣꯠ ꯃꯆꯩ ꯌꯣꯝꯁꯤꯜꯂꯤ, ꯑꯗꯨꯒ ꯎꯃꯪ ꯑꯗꯨ ꯂꯥꯟꯊꯣꯛꯅꯅꯕ ꯌꯥꯝꯅ ꯀꯟꯅ ꯍꯣꯠꯅꯗꯨꯅ ꯂꯥꯛꯂꯝꯃꯤ꯫ ꯎꯃꯪ ꯂꯝꯕꯤ ꯑꯗꯨꯗ ꯀꯩ ꯅꯣꯡꯁꯥꯅ ꯈꯣꯡꯕꯒꯤ ꯈꯣꯟꯖꯦꯜ ꯇꯥꯔꯛꯂꯝꯃꯤ꯫ ꯃꯔꯛ ꯑꯗꯨꯗ ꯅꯨꯡꯁꯤ ꯅꯨꯡꯁꯤꯔꯕ ꯎꯆꯦꯛ ꯀꯌꯥꯅ ꯀꯣꯛꯊꯛꯇ ꯄꯥꯏꯗꯨꯅ ꯏꯁꯩ ꯀꯌꯥ ꯁꯛꯄꯒꯨꯝ ꯈꯣꯡꯂꯛꯂꯤꯕ ꯑꯗꯨ ꯇꯥꯕꯗ ꯁꯨꯏ ꯑꯋꯥꯕ ꯈꯔ ꯃꯈꯩꯗꯤ ꯀꯥꯎꯊꯣꯛꯆꯔꯝꯃꯤ꯫ ꯑꯗꯨꯕꯨ ꯃꯔꯛ ꯃꯔꯛꯇ ꯀ꯭ꯋꯥꯛ ꯑꯃꯗꯤ ꯂꯪꯖꯥꯅ ꯎꯖꯥꯎꯁꯤꯡꯒꯤ ꯎꯁꯥꯗ ꯇꯣꯡꯗꯨꯅ ꯃꯉꯣꯟꯗ ꯌꯦꯡꯗꯨꯅ ꯈꯣꯡꯂꯛꯄ ꯑꯗꯨꯗꯗꯤ ꯃꯍꯥꯛ ꯄꯥꯈꯠꯄ ꯐꯥꯎꯔꯝꯃꯤ꯫ ꯃꯇꯧ ꯑꯁꯨꯝꯅ ꯎꯃꯪꯗꯨ ꯎꯆꯤꯟ ꯅꯥꯆꯤꯟꯅ ꯂꯥꯟꯊꯣꯔꯛꯂꯦ꯫ ꯎꯃꯪ ꯍꯦꯛ ꯂꯣꯏꯔꯛꯄ ꯑꯗꯨꯗ ꯆꯦꯛꯄꯜꯅ ꯂꯝ 30-40ꯃꯨꯛ ꯋꯥꯡꯕ ꯑꯃꯗꯤ ꯌꯦꯠ ꯑꯣꯏ ꯑꯅꯤꯗꯁꯨ ꯃꯤꯠꯀꯤ ꯃꯤꯠꯌꯦꯡ ꯇꯥꯝꯅ ꯁꯟꯗꯣꯛꯇꯨꯅ ꯈꯥꯔꯝꯕ ꯆꯦꯛꯄꯜ ꯑꯃ ꯊꯦꯡꯅꯔꯝꯃꯤ꯫ ꯃꯗꯨ ꯎꯔꯨꯕꯗ ꯃꯍꯥꯛ ꯑꯉꯛꯄ ꯐꯥꯎꯏ꯫ ꯑꯗꯨꯕꯨ ꯊꯪꯅꯕ ꯃꯤꯀꯨꯞ ꯑꯗꯨꯗ ꯃꯍꯥꯛ ꯅꯤꯡꯕ ꯀꯥꯏꯔꯝꯃꯤ꯫ ꯃꯔꯝꯗꯤ ꯃꯍꯥꯛꯅ ꯋꯥꯅ ꯎꯃꯪ ꯐꯥꯎꯗꯨꯅ ꯂꯥꯛꯂꯤꯕ ꯑꯁꯤ ꯀꯥꯟꯅꯕ ꯐꯪꯂꯣꯏꯗꯧꯔꯦ꯫ ꯀꯗꯥꯏꯗꯕꯨ, ꯀꯔꯝꯕ ꯃꯐꯝꯗꯕꯨ ꯆꯠꯀꯗꯕꯅꯣ ꯈꯪꯗ꯭ꯔꯦ꯫ ꯑꯃꯨꯛ ꯑꯁꯨꯛ ꯁꯨꯛꯈ꯭ꯔꯕ ꯇꯝꯊꯤꯔꯕ ꯎꯃꯪ ꯑꯗꯨꯕꯨ ꯐꯥꯎꯗꯨꯅ ꯍꯟꯒꯗꯕꯁꯨ ꯀꯤꯔꯦ꯫ ꯎꯄꯥꯏ ꯂꯩꯇ꯭ꯔꯕꯗ ꯃꯍꯥꯛ ꯀꯞꯂꯤ ꯀꯞꯂꯤ ꯐꯝꯊꯔꯛꯂꯝꯃꯤ꯫ ꯆꯦꯛꯄꯜ ꯑꯗꯨꯗ ꯉꯥꯊꯗꯨꯅ ꯐꯝꯃꯤ꯫ ꯑꯗꯨꯒ ꯎꯆꯤ ꯑꯗꯨꯗ ꯌꯦꯡꯂꯗꯨꯅ ꯑꯁꯨꯝꯅ ꯍꯥꯏꯖꯔꯝꯃꯤ, "ꯍꯧꯖꯤꯛꯇꯤ ꯑꯩꯒꯤ ꯆꯠꯐꯝ ꯂꯩꯇ꯭ꯔꯦ꯫ ꯍꯧꯖꯤꯛꯄꯨ ꯑꯩꯕꯨ ꯀꯗꯥꯏꯗ ꯆꯠꯂꯨꯒꯗꯧꯔꯤꯕꯅꯣ? ꯆꯦꯛꯄꯜ ꯑꯁꯤ ꯂꯥꯟꯊꯣꯛꯇꯨꯅ ꯆꯠꯀꯦ ꯍꯥꯏꯕꯗꯨꯁꯨ ꯆꯦꯛꯄꯜ ꯑꯁꯤꯗꯤ ꯑꯇꯤꯌꯥ ꯄꯛꯅ ꯋꯥꯡꯏ꯫ ꯑꯗꯨꯒ ꯅꯥꯛ ꯌꯦꯠꯇꯁꯨ ꯆꯦꯛꯄꯜ ꯑꯁꯤꯒꯤ ꯆꯤꯗꯥꯏ ꯊꯪꯕ ꯁꯔꯨꯛ ꯑꯗꯨꯗꯤ ꯎꯕ ꯐꯪꯗ꯭ꯔꯦ꯫ ꯑꯩ ꯎꯄꯥꯏ ꯂꯩꯇ꯭ꯔꯦ꯫ ꯅꯍꯥꯛꯀ ꯃꯔꯨꯞ ꯑꯣꯏꯗꯨꯅ ꯋꯥꯈꯜ ꯄꯣꯊꯥꯒꯗꯕꯁꯨ ꯑꯩ ꯍꯧꯖꯤꯛ ꯀꯔꯤ ꯇꯧꯔꯨꯅꯤ? ꯃꯐꯝ ꯑꯁꯤꯗꯗꯤ ꯀꯔꯤꯕꯨ ꯆꯥꯗꯨꯅ ꯍꯤꯡꯒꯅꯤ? ꯆꯥꯗꯅ ꯁꯤꯕꯁꯨ ꯁꯤꯔꯅꯤ꯫ ꯑꯗꯨꯅ ꯅꯍꯥꯛꯇꯤ ꯃꯐꯝ ꯑꯁꯤꯗꯒꯤ ꯅꯨꯡꯉꯥꯏꯅ ꯅꯅꯤꯡꯇꯝꯅ ꯍꯤꯡꯖꯈ꯭ꯔꯣ꯫" ꯋꯥꯍꯩꯁꯤꯡꯁꯤ ꯍꯥꯏꯗꯨꯅ ꯎꯆꯤꯗꯨ ꯄꯥꯇ꯭ꯔ ꯑꯗꯨꯗꯒꯤ ꯂꯧꯊꯣꯛꯅꯕ ꯍꯣꯠꯅꯕꯗ, ꯃꯅꯥꯗ ꯁꯤꯔꯤꯕ ꯁꯅꯥꯗꯨ ꯃꯍꯥꯛꯀꯤ ꯃꯁꯝꯗ ꯄꯟꯕꯗ ꯆꯩꯅꯥ ꯐꯥꯎꯔꯗꯨꯅ ꯎꯆꯤ ꯌꯥꯎꯕ ꯄꯥꯇ꯭ꯔꯗꯨ ꯂꯩꯕꯥꯛ ꯃꯈꯥꯗ ꯈꯪꯊꯥ ꯊꯥꯗꯔꯝꯃꯤ꯫ ꯃꯇꯝ ꯑꯗꯨꯗ ꯎꯆꯤꯗꯨ ꯀꯥꯏꯔꯕ ꯄꯥꯇ꯭ꯔ ꯑꯗꯨꯗꯒꯤ ꯇꯞꯅ ꯊꯣꯔꯛꯂꯦ꯫ ꯃꯇꯥꯡ ꯑꯗꯨꯗ ꯁꯨꯏ ꯃꯅꯥꯀꯣꯡꯗꯒꯤ ꯁꯅꯥꯗꯨ ꯂꯧꯊꯣꯛꯅꯕ ꯍꯣꯠꯅꯗꯨꯅ ꯎꯆꯤꯗꯨꯅ ꯊꯣꯔꯛꯄꯗꯨ ꯌꯦꯡꯂꯝꯃꯤ꯫ ꯇꯞꯅ ꯊꯣꯔꯛꯂꯝꯕ ꯎꯆꯤ ꯑꯗꯨ ꯁꯔꯪꯒꯤ ꯁꯪꯁꯥꯔꯗꯨ ꯀꯣꯛꯇꯨꯅ ꯃꯅꯤꯡ ꯇꯝꯂꯛꯄ ꯑꯗꯨꯗ ꯆꯤꯛ ꯆꯤꯛ ꯂꯥꯎꯅ ꯈꯣꯡꯂꯛꯇꯨꯅ ꯃꯥꯏꯀꯩ ꯁꯂꯥꯏ ꯈꯪꯗꯅ ꯆꯦꯟꯕ ꯍꯧꯔꯛꯂꯝꯃꯤ꯫ ꯃꯇꯝ ꯑꯗꯨꯗ ꯁꯨꯏ ꯀꯤꯔꯗꯨꯅ ꯃꯈꯨꯠꯇꯨ ꯅꯤꯛꯂꯨꯕ ꯃꯇꯝꯗ ꯃꯅꯥꯗ ꯁꯤꯔꯤꯕ ꯁꯅꯥꯗꯨ ꯂꯩꯃꯥꯏꯗ ꯇꯥꯈ꯭ꯔꯦ꯫ ꯂꯩꯃꯥꯏꯗ ꯇꯥꯔꯛꯄ ꯑꯗꯨꯒ ꯇꯥꯟꯖꯥ ꯌꯥꯝꯅ ꯆꯥꯅꯅ ꯎꯆꯤ ꯑꯗꯨꯒꯤ ꯌꯦꯠ ꯊꯪꯕ ꯃꯈꯣꯡꯗ ꯁꯅꯥ ꯑꯗꯨ ꯁꯤꯖꯤꯟꯈ꯭ꯔꯦ꯫ ꯃꯗꯨꯗ ꯁꯨꯏ ꯇꯞꯅ ꯎꯆꯤ ꯑꯗꯨꯕꯨ ꯐꯥꯒꯗꯕꯒꯤ ꯍꯣꯠꯅꯩ꯫ ꯑꯗꯨꯕꯨ ꯎꯆꯤ ꯑꯗꯨꯅꯗꯤ ꯁꯨꯏꯒꯤ ꯃꯑꯣꯡ ꯑꯗꯨꯗ ꯀꯤꯔꯝꯃꯤ꯫ ꯍꯥꯟꯅꯗꯒꯤ ꯍꯦꯟꯅ ꯑꯀꯟꯕ ꯁꯇ꯭ꯔ ꯑꯃꯗ ꯀꯣꯏꯆꯦꯟ ꯆꯦꯜꯂꯝꯃꯤ꯫ ꯁꯨꯏ ꯄꯥꯛꯊꯗꯨꯅ ꯎꯆꯤ ꯑꯗꯨꯕꯨ ꯐꯥꯅꯅꯕ ꯂꯥꯛꯅꯩ꯫ ꯑꯗꯨꯕꯨ ꯈꯪꯍꯧꯗꯅ ꯆꯦꯛꯄꯜ ꯑꯗꯨꯒꯤ ꯃꯈꯣꯡꯗ ꯑꯍꯣꯕ ꯃꯆꯥ ꯑꯃ ꯂꯩꯔꯝꯕꯗꯒꯤ ꯎꯆꯤ ꯑꯗꯨ ꯑꯍꯣꯕ ꯃꯅꯨꯡ ꯑꯗꯨꯗ ꯆꯪꯁꯤꯟꯈ꯭ꯔꯦ꯫ ꯁꯨꯏ ꯍꯨꯃꯥꯡ ꯃꯄꯤ ꯀꯥꯡꯂꯦ꯫ ꯂꯩꯃꯥꯏꯗ ꯎꯞꯊꯗꯨꯅ ꯑꯍꯣꯕ ꯃꯈꯨꯟ ꯑꯗꯨꯗ ꯌꯦꯡꯂꯨꯕ ꯃꯇꯝꯗꯗꯤ ꯀꯔꯤꯁꯨ ꯎꯗ꯭ꯔꯦ, ꯑꯃꯝꯕ ꯅꯠꯇꯅ꯫ ꯃꯍꯥꯛ ꯑꯃꯨꯛ ꯐꯝꯃꯤ, ꯃꯀꯣꯛ ꯄꯥꯏꯗꯨꯅ ꯋꯥꯈꯜ ꯌꯥꯝꯅ ꯅꯨꯡꯉꯥꯏꯇꯅ ꯀꯞꯊꯣꯔꯛꯂꯝꯃꯤ꯫ "ꯏꯃꯥ, ꯄꯥꯕ, ꯅꯈꯣꯏ ꯑꯅꯤꯅ ꯑꯩꯒꯤꯅꯤ ꯍꯥꯏꯅ ꯇꯝꯕꯤꯔꯝꯕ ꯄꯣꯠꯁꯛ ꯑꯗꯨ ꯑꯩꯅ ꯅꯈꯣꯏꯃꯛꯅꯤ ꯈꯟꯗꯨꯅ ꯂꯣꯏꯅꯖꯔꯝꯕꯗꯨ ꯉꯁꯤꯗꯤ ꯑꯩꯒꯤ ꯏꯐꯝꯗꯒꯤ ꯃꯥꯡꯈ꯭ꯔꯦ꯫ ꯍꯧꯖꯤꯛꯇꯤ ꯅꯈꯣꯏꯒꯤꯅꯤ ꯍꯥꯏꯕ ꯑꯩꯒꯤ ꯏꯐꯝꯗ ꯀꯔꯤꯁꯨ ꯂꯩꯇ꯭ꯔꯦ꯫ ꯑꯩꯕꯨ ꯋꯥꯔꯧꯒꯅꯨꯀꯣ, ꯏꯃꯥ, ꯄꯥꯕ꯫" ꯑꯗꯨꯒ ꯑꯃꯨꯛꯁꯨ ꯃꯍꯥꯛ ꯃꯄꯤ ꯇꯩꯊꯣꯛꯏ꯫ ꯑꯗꯨꯒ ꯁꯥꯎꯔꯞꯅ ꯑꯁꯨꯝꯅ ꯑꯃꯨꯛ ꯑꯍꯣꯕ ꯑꯗꯨꯗ ꯌꯦꯡꯗꯨꯅ ꯍꯥꯏꯔꯝꯃꯤ, "ꯑꯩꯅ ꯅꯪꯕꯨ ꯀꯟꯕꯤꯔꯛꯈꯤꯕ, ꯅꯍꯥꯛꯀꯤ ꯅꯊ꯭ꯋꯥꯏꯕꯨ ꯀꯟꯕꯤꯔꯛꯇꯨꯅ ꯅꯪꯕꯨ ꯅꯨꯡꯉꯥꯏꯅ ꯊꯝꯕꯤꯔꯛꯄ ꯑꯗꯨꯒꯤ ꯃꯍꯩꯔꯥ ꯅꯪꯅ ꯉꯁꯤ ꯑꯩꯉꯣꯟꯗ ꯄꯤꯔꯝꯂꯤꯕꯁꯦ? ꯆꯨꯝꯅ ꯅꯅꯤꯡ ꯇꯝꯖꯈ꯭ꯔꯣ ꯍꯥꯏꯗꯨꯅ ꯊꯥꯗꯣꯛꯄꯤꯔꯕ ꯑꯁꯤ ꯐꯥꯎꯕ ꯄꯦꯟꯗ꯭ꯔꯗꯨꯅ ꯑꯩꯒꯤ ꯏꯃꯥ ꯏꯄꯥꯒꯤ ꯑꯃꯠꯇ ꯉꯥꯏꯔꯕ ꯂꯟ ꯑꯁꯤꯕꯨ ꯍꯨꯗꯨꯅ ꯄꯨꯈ꯭ꯔꯤꯕ ꯅꯍꯥꯛꯇꯤ ꯁꯥꯞ ꯀꯌꯥꯅ ꯌꯣꯝꯗꯨꯅ ꯃꯄꯣꯛ ꯈꯨꯗꯤꯡ ꯎꯆꯤ ꯍꯥꯏꯕ ꯃꯄꯣꯛ ꯑꯗꯨꯗꯒꯤ ꯍꯦꯜꯂꯒꯅꯨ꯫" ꯑꯁꯨꯝꯅ ꯁꯨꯏ ꯌꯥꯝꯅ ꯁꯥꯎꯅ ꯍꯧꯒꯠꯇꯨꯅ ꯃꯍꯥꯛꯀꯤ ꯄꯣꯠꯌꯣꯝꯗꯨ ꯄꯥꯏꯗꯨꯅ ꯃꯐꯝ ꯑꯃꯗ ꯈꯣꯡꯁꯥꯟꯅꯅꯕ ꯁꯦꯝ ꯁꯥꯔꯝꯃꯤ꯫ ꯑꯗꯨꯕꯨ ꯅꯥꯛ ꯌꯦꯠ ꯍꯟꯗꯨꯅ ꯌꯦꯡꯕ ꯃꯇꯝꯗ ꯃꯍꯥꯛꯀꯤ ꯂꯝꯕꯤ ꯑꯃꯠꯇ ꯂꯩꯇꯦ꯫ ꯃꯇꯝ ꯑꯗꯨꯗ ꯑꯃꯨꯛꯁꯨ ꯅꯤꯡꯍꯟꯅꯕ ꯄꯣꯛꯂꯝꯃꯤ꯫ ꯃꯇꯥꯡ ꯑꯁꯤꯗꯗꯤ ꯃꯍꯥꯛ ꯋꯥꯈꯜ ꯑꯃ ꯂꯥꯛꯂꯦ꯫ ꯍꯧꯖꯤꯛ ꯐꯥꯎꯕ ꯎꯆꯤ ꯑꯗꯨꯅ ꯑꯍꯣꯕ ꯃꯈꯨꯜꯗꯒꯤ ꯊꯣꯔꯛꯇ꯭ꯔꯤꯕ ꯑꯁꯤ ꯑꯍꯣꯕꯁꯤ ꯃꯅꯨꯡꯗ ꯌꯥꯝꯅ ꯆꯥꯎꯔꯝꯕ ꯅꯠꯇ꯭ꯔꯒꯅ ꯃꯗꯨꯅ ꯑꯇꯣꯞꯄ ꯃꯐꯝ ꯑꯃꯗ ꯁꯣꯏꯗꯅ ꯁꯝꯅꯔꯝꯒꯅꯤ ꯍꯥꯏꯕꯁꯤ ꯃꯍꯥꯛꯅ ꯈꯜꯂꯛꯂꯝꯃꯤ꯫ ꯃꯍꯥꯛ ꯎꯄꯥꯏ ꯑꯃ ꯊꯤꯔꯛꯄ ꯃꯇꯝꯗ ꯃꯍꯥꯛꯅ ꯄꯨꯔꯛꯂꯤꯕ ꯄꯣꯠꯌꯣꯝꯁꯤꯡ ꯑꯗꯨ ꯑꯃꯃꯝꯇꯪ ꯂꯧꯊꯣꯛꯇꯨꯅ ꯃꯈꯨꯠ ꯑꯅꯤꯃꯛꯀꯤ ꯈꯨꯇꯨꯝꯗ ꯐꯤꯅ ꯃꯌꯣꯝ ꯃꯌꯣꯝ ꯌꯣꯝꯁꯤꯜꯂꯝꯃꯤ꯫ ꯑꯗꯨꯒ ꯁꯦꯛꯄꯜ ꯑꯗꯨꯒꯤ ꯑꯍꯣꯕ ꯃꯐꯝ ꯑꯗꯨꯋꯥꯏꯗ ꯉꯝꯖꯕꯤ ꯃꯑꯣꯡꯗ ꯀꯤꯟꯅ ꯁꯨꯕ ꯊꯤꯟꯕ ꯍꯧꯔꯛꯂꯝꯃꯤ꯫ ꯌꯥꯝꯅ ꯊꯥꯖꯗꯅ ꯁꯦꯛꯄꯜ ꯑꯗꯨꯒꯤ ꯑꯍꯣꯕ ꯃꯐꯝꯗꯨ ꯅꯤꯛꯄ ꯑꯃꯗꯤ ꯃꯩ ꯆꯠꯄ ꯍꯧꯔꯛꯂꯝꯃꯤ꯫ ꯁꯨꯏ ꯍꯦꯟꯅ ꯍꯦꯟꯅ ꯊꯧꯅꯥ ꯂꯥꯛꯄꯗꯒꯤ ꯑꯔꯩꯕ ꯄꯥꯡꯒꯜ ꯄꯨꯊꯣꯛꯇꯨꯅ ꯊꯤꯟꯕ ꯍꯧꯔꯛꯄꯗ ꯁꯦꯛꯄꯜ ꯑꯗꯨꯒꯤ ꯆꯦꯛ ꯀꯌꯥ ꯀꯌꯥ ꯅꯤꯡꯈꯥꯏꯔꯛꯇꯨꯅ ꯀꯦꯜꯂꯛꯂꯝꯃꯤ꯫ ꯃꯅꯨꯡ ꯑꯗꯨꯗꯗꯤ ꯁꯨꯝ ꯁꯨꯝ ꯑꯍꯣꯕꯗꯨ ꯆꯥꯎꯊꯣꯔꯛꯂꯝꯃꯤ, ꯑꯗꯨꯒ ꯃꯉꯥꯜ ꯑꯃꯁꯨ ꯎꯔꯛꯂꯝꯃꯤ꯫ ꯃꯍꯥꯛꯅ ꯑꯥꯁꯥ ꯂꯥꯛꯇꯨꯅ ꯁꯦꯛꯄꯜ ꯑꯗꯨꯒꯤ ꯋꯥꯡꯃꯒꯤ ꯁꯪꯁꯥꯔ ꯑꯃ ꯁꯣꯏꯗꯅ ꯊꯦꯡꯅꯔꯒꯅꯤ ꯈꯜꯂꯗꯨꯅ ꯍꯣꯒꯥꯏꯔꯛꯄ ꯃꯇꯝꯗꯗꯤ ꯀꯥꯏꯅꯊꯪꯗꯗꯤ ꯑꯆꯧꯕ ꯀꯣꯝ ꯑꯃꯗ ꯁꯅꯥ ꯂꯨꯄꯥ ꯃꯅꯤ ꯃꯨꯛꯇꯥꯅ ꯄꯤꯛ ꯊꯟꯕ ꯃꯐꯝ ꯑꯃ ꯊꯦꯡꯅꯔꯝꯃꯤ꯫ ꯃꯐꯝ ꯑꯗꯨꯗ ꯃꯍꯥꯛꯀꯤ ꯁꯅꯥ ꯑꯗꯨꯁꯨ ꯇꯥꯗꯨꯅ ꯂꯩꯔꯝꯃꯤ꯫ ꯑꯗꯨꯒ ꯃꯅꯥꯛ ꯑꯗꯨꯗꯁꯨ ꯃꯍꯥꯛꯀꯤ ꯎꯆꯤꯗꯨ ꯂꯩꯔꯝꯂꯦ꯫ ꯁꯨꯏ ꯉꯛꯄꯅ ꯂꯣꯏꯈ꯭ꯔꯦ꯫ ꯎꯆꯤ ꯑꯗꯨꯕꯨ ꯄꯝꯈꯠꯇꯨꯅ ꯃꯍꯥꯛꯅ ꯁꯥꯞ ꯁꯣꯜꯂꯨꯕꯗꯨ ꯂꯥꯜꯂꯦ ꯍꯥꯏꯅ ꯍꯥꯏꯖꯔꯝꯃꯤ꯫ ꯑꯗꯨꯒ ꯎꯆꯤ ꯑꯗꯨꯗꯤ ꯃꯐꯝ ꯑꯗꯨꯗꯒꯤ ꯑꯇꯣꯞꯄ ꯃꯈꯨꯟ ꯑꯃꯗ ꯐꯥꯎ ꯐꯥꯎꯗꯨꯅ ꯑꯗꯨꯃꯛ ꯆꯠꯈ꯭ꯔꯦ꯫ ꯁꯨꯏ ꯁꯅꯥ ꯂꯨꯄꯥ ꯀꯌꯥꯗꯨ ꯇꯥꯁꯤꯟ ꯈꯣꯝꯖꯤꯟꯖꯗꯨꯅ ꯁꯦꯛꯄꯜ ꯑꯗꯨꯒꯤ ꯋꯥꯡꯃ ꯑꯗꯨꯗ ꯊꯣꯔꯛꯂꯦ꯫ ꯃꯍꯥꯛꯅ ꯊꯣꯔꯛꯂꯤꯕ ꯃꯐꯝ ꯑꯗꯨꯗꯤ ꯃꯈꯣꯏꯅ ꯍꯥꯟꯅ ꯂꯩꯔꯝꯕ ꯂꯝꯗꯝ ꯑꯗꯨꯗꯒꯤ ꯍꯦꯟꯅ ꯐꯖꯔꯕ ꯂꯩꯕꯥꯛ ꯑꯃ ꯑꯣꯏꯔꯝꯂꯦ꯫ ꯑꯗꯨꯒ ꯁꯅꯥ ꯂꯨꯄꯥ ꯑꯗꯨꯅ ꯃꯐꯝ ꯑꯗꯨꯒꯤ ꯅꯤꯡꯊꯧꯅ ꯀꯔꯤꯒꯨꯝꯕ ꯌꯦꯛꯅꯕꯅ ꯂꯥꯟ ꯇꯥꯁꯤꯜꯂꯛꯂꯕꯁꯨ, ꯁꯅꯥ ꯂꯨꯄꯥꯗꯨ ꯄꯨꯗꯨꯅ ꯑꯇꯣꯞꯄ ꯃꯐꯝꯗ ꯆꯦꯟꯈꯤꯅꯕ ꯌꯥꯅꯕ ꯄꯩꯁꯤꯟꯗꯨꯅ ꯊꯝꯕ ꯑꯣꯏꯔꯝꯃꯤ꯫ ꯑꯗꯨꯕꯨ ꯏꯁꯣꯔꯒꯤ ꯅꯣꯡꯗꯝꯈꯣꯜꯅ ꯂꯥꯏꯔꯕ, ꯀꯅꯥꯁꯨ ꯂꯩꯖꯗ꯭ꯔꯕ ꯁꯨꯏꯒꯤ ꯃꯐꯝꯗ ꯁꯤꯟꯅꯕ ꯑꯣꯏꯔꯝꯈꯤ꯫ ꯃꯁꯤꯒꯤ ꯃꯇꯨꯡꯗꯗꯤ ꯁꯨꯏ ꯁꯦꯜ ꯊꯨꯝ ꯑꯗꯨꯒꯤ ꯃꯇꯦꯡꯅ ꯃꯃꯥ ꯃꯄꯥꯅ ꯊꯝꯕꯤꯔꯝꯕ ꯐꯤ ꯇꯨꯕꯒꯤ ꯐꯣꯠꯄꯒꯤ ꯁꯤꯟꯐꯝ ꯑꯗꯨꯒꯤꯗꯃꯛ ꯗꯨꯀꯥꯟ ꯍꯥꯡꯗꯨꯅ ꯅꯨꯡꯉꯥꯏꯅ ꯂꯦꯟꯈꯤꯔꯝꯃꯤ꯫ ꯋꯥꯔꯤꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟ ꯇꯧꯕꯤꯔꯝꯃꯨ, ꯑꯃꯗꯤ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯕꯤꯔꯝꯃꯨ꯫ ꯃꯊꯥꯏ ꯊꯥꯏꯅ ꯃꯃꯥꯡꯉꯩꯗ ꯑꯆꯧꯕ ꯂꯩꯕꯥꯛ ꯑꯃꯗ ꯁꯨꯜꯇꯥꯟ ꯑꯃꯅ ꯄꯥꯟꯗꯨꯅ ꯌꯥꯝꯅ ꯅꯨꯡꯉꯥꯏꯅ ꯂꯩꯔꯝꯃꯤ꯫ ꯃꯍꯥꯛꯀꯤ ꯃꯆꯥꯅꯨꯄꯥ ꯑꯍꯨꯝ ꯂꯩꯔꯝꯃꯤ꯫ ꯑꯍꯟꯗꯨꯅ ꯍꯨꯏꯁꯦꯟ, ꯌꯥꯏꯃꯗꯨꯅ ꯑꯂꯤ ꯑꯃꯗꯤ ꯑꯇꯣꯝꯕꯗꯨꯅ ꯑꯍꯃꯗ ꯀꯧꯔꯝꯃꯤ꯫ ꯃꯈꯣꯏ ꯑꯍꯨꯝꯃꯛ ꯁꯕꯥꯟ ꯃꯨꯔꯇꯤ ꯌꯥꯝꯅ ꯁꯨꯝꯃꯤ꯫ ꯅꯨꯄꯥꯗ ꯅꯨꯄꯥꯅꯤ ꯍꯥꯏꯕꯗ ꯍꯥꯏꯃꯟꯕ ꯊꯣꯛꯂꯣꯏ꯫ ꯑꯗꯨꯒ ꯃꯈꯣꯏꯒ ꯈꯪꯅ ꯆꯥꯟꯅꯕ ꯃꯈꯨꯔꯥ ꯑꯃꯒꯤ ꯃꯆꯥꯅꯨꯄꯤ ꯅꯨꯔ ꯅꯤꯍꯥꯔ ꯀꯧꯕꯤ ꯃꯁꯛ ꯃꯇꯧ ꯆꯪꯈꯣꯜꯂꯕꯤ ꯅꯨꯄꯤ ꯑꯃꯁꯨ ꯃꯈꯣꯏꯗ ꯂꯩꯔꯝꯃꯤ꯫ ꯃꯍꯥꯛꯅ ꯃꯐꯝ ꯑꯁꯤꯗ ꯂꯩꯔꯛꯂꯤꯕꯁꯤ ꯃꯍꯥꯛꯀꯤ ꯃꯄꯥꯕꯨꯡ ꯑꯗꯨꯅ ꯂꯩꯈꯤꯗ꯭ꯔꯕ ꯃꯇꯨꯡꯗ ꯅꯥꯏꯇꯣꯝ ꯂꯩꯕꯅ ꯁꯨꯜꯇꯥꯟ ꯑꯗꯨꯅ ꯃꯍꯥꯛꯀꯤ ꯃꯅꯥꯛꯇ ꯂꯩꯖꯔꯁꯅꯨ ꯈꯟꯅ ꯄꯨꯔꯛꯈꯤꯕꯅꯤ꯫ ꯄꯥꯈꯪ ꯂꯩꯁꯥ ꯂꯣꯏꯅꯃꯛ ꯐꯥꯅꯔꯕꯅꯤꯅ ꯅꯨꯔ ꯅꯤꯍꯔꯁꯨ ꯁꯨꯜꯇꯥꯟ ꯑꯗꯨꯅ ꯃꯍꯥꯛꯀꯤ ꯃꯆꯥꯅꯨꯄꯥ ꯑꯍꯨꯝꯗꯨꯒꯤ ꯃꯅꯨꯡꯗ ꯑꯃꯗ ꯂꯨꯍꯣꯡꯗꯨꯅ ꯊꯝꯕ ꯄꯥꯝꯂꯝꯃꯤ꯫ ꯑꯗꯨꯕꯨ ꯂꯨꯔꯤꯕꯗꯤ ꯃꯆꯥꯅꯨꯄꯥ ꯑꯍꯨꯝꯃꯛꯅ ꯅꯨꯔ ꯅꯤꯍꯥꯔꯕꯨ ꯄꯥꯝꯖꯔꯝꯃꯤ꯫ ꯃꯥꯒꯤ ꯃꯥꯒꯤ ꯅꯨꯄꯤ ꯑꯣꯏꯅꯤꯡꯕꯅ ꯁꯨꯜꯇꯥꯟ ꯑꯗꯨꯁꯨ ꯇꯧꯐꯝ ꯈꯪꯂꯝꯗꯦ꯫ ꯁꯨꯜꯇꯥꯟꯅ ꯋꯥꯈꯜ ꯑꯃ ꯂꯥꯛꯄꯗꯒꯤ ꯃꯆꯥꯅꯨꯄꯥ ꯑꯍꯨꯝꯕꯨ ꯀꯧꯁꯤꯜꯂꯝꯃꯤ, ꯑꯗꯨꯒ ꯑꯁꯨꯝꯅ ꯍꯥꯏꯔꯝꯃꯤ, "ꯏꯆꯥꯁꯥ, ꯇꯥꯎ꯫ ꯉꯁꯤ ꯍꯥꯏꯔꯤꯕ ꯅꯨꯃꯤꯠ ꯑꯁꯤꯗꯒꯤ ꯍꯧꯅ ꯅꯈꯣꯏꯅ ꯆꯠꯅꯤꯡꯕ ꯃꯐꯝꯗ ꯆꯠꯇꯨꯅ ꯃꯥꯂꯦꯝꯁꯤꯒꯤ ꯀꯥꯆꯤꯟ ꯀꯣꯌꯥ ꯀꯣꯏꯅ ꯀꯣꯏꯗꯨꯅ ꯑꯩꯉꯣꯟꯗ ꯃꯇꯤꯛ ꯆꯥꯔꯕ, ꯃꯒꯨꯟ ꯇꯅ ꯌꯣꯝꯂꯕ ꯈꯨꯗꯣꯜ ꯑꯍꯨꯝꯈꯛ ꯅꯈꯣꯏ ꯑꯍꯨꯝꯅ ꯑꯃꯃꯝ ꯄꯤꯒꯗꯕꯅꯤ꯫ ꯍꯥꯏꯔꯤꯕ ꯅꯈꯣꯏ ꯅꯈꯣꯏꯅ ꯄꯤꯕ ꯄꯣꯠꯂꯝꯁꯤꯡꯗꯣ ꯃꯗꯨ ꯌꯦꯡꯂꯒ ꯑꯩꯅ ꯈ꯭ꯋꯥꯏꯗꯒꯤ ꯃꯇꯤꯛ ꯆꯥꯕ ꯑꯃ ꯈꯜꯂꯒ ꯃꯤꯑꯣꯏ ꯑꯗꯨꯗ ꯅꯨꯔ ꯅꯤꯍꯔꯕꯨ ꯂꯨꯍꯣꯡꯗꯧꯔꯤꯕꯅꯤ꯫" ꯋꯥꯍꯩꯗꯨ ꯇꯥꯔꯨꯕꯗ ꯄꯟꯊꯕ ꯇꯧꯗꯅ ꯃꯆꯥꯅꯨꯄꯥ ꯑꯍꯨꯝꯃꯛ ꯃꯄꯥꯕꯨꯡꯕꯨ ꯈꯨꯔꯨꯝꯂꯝꯃꯤ, ꯑꯗꯨꯒ ꯈꯣꯡꯁꯥꯟꯕ ꯍꯧꯈ꯭ꯔꯦ꯫ ꯃꯥꯏꯀꯩ ꯃꯔꯤꯃꯛꯇ ꯆꯠꯈꯤꯕ ꯌꯥꯕ ꯂꯝꯕꯤ ꯃꯔꯤ ꯐꯥꯡꯕ ꯑꯃꯗ ꯃꯈꯣꯏ ꯑꯍꯨꯝꯃꯛ ꯂꯦꯞꯇꯨꯅ ꯃꯐꯝ ꯑꯁꯤꯃꯛꯇꯗ ꯆꯍꯤ ꯑꯃꯒꯤ ꯃꯇꯨꯡꯗ ꯑꯩꯈꯣꯏ ꯑꯃꯨꯛ ꯊꯦꯡꯅꯁꯤ ꯍꯥꯏꯅ ꯋꯥꯁꯛꯅꯗꯨꯅ ꯃꯥꯒꯤ ꯃꯥꯒꯤ ꯄꯥꯝꯖꯕ ꯃꯥꯏꯀꯩꯗ ꯆꯠꯅꯈ꯭ꯔꯦ꯫ ꯍꯨꯏꯁꯦꯟꯗꯤ ꯑꯁꯨꯝ ꯑꯁꯨꯝ ꯈꯣꯡꯅ ꯂꯥꯛꯄꯗ ꯕꯤꯖꯌꯅꯒꯔ ꯀꯧꯕ ꯂꯝ ꯑꯃꯗ ꯊꯨꯡꯂꯝꯃꯤ꯫ ꯃꯐꯝ ꯑꯗꯨꯒꯤ ꯆꯥꯎꯈ꯭ꯔꯕ ꯀꯩꯊꯦꯜ ꯑꯃꯗ ꯆꯠꯇꯨꯅ ꯀꯔꯤ ꯄꯣꯠꯂꯝꯅ ꯈ꯭ꯋꯥꯏꯗꯒꯤ ꯃꯃꯜ ꯇꯥꯡꯕ ꯑꯣꯏꯒꯗꯧꯔꯤꯕꯅꯣ ꯍꯥꯏꯅ ꯈꯟꯗꯨꯅ ꯀꯣꯏꯆꯠ ꯆꯠꯂꯝꯃꯤ꯫ ꯗꯨꯀꯥꯟ ꯑꯃꯒꯤ ꯃꯃꯥꯡꯗ ꯃꯍꯥꯛꯅ ꯂꯦꯞꯇꯨꯅ ꯂꯩꯔꯤꯉꯩ, ꯃꯐꯝ ꯑꯗꯨꯗ ꯑꯍꯜ ꯑꯃꯈꯛ ꯆꯪꯁꯤꯜꯂꯛꯂꯝꯃꯤ, ꯑꯗꯨꯒ ꯍꯥꯏꯔꯛꯈꯤ, "ꯅꯨꯄꯥ, ꯑꯩꯅ ꯄꯥꯏꯔꯤꯕ ꯐꯛ ꯑꯁꯤ ꯅꯍꯥꯛ ꯂꯩꯔꯣ꯫ ꯌꯥꯝꯅ ꯄꯤꯕ ꯅꯠꯇꯦ, ꯁꯅꯥꯒꯤ ꯁꯦꯜꯌꯦꯛ 40 ꯈꯛꯇꯅꯤ꯫ ꯃꯁꯤꯒꯨꯝꯕ ꯐꯛ ꯑꯁꯤꯗꯤ ꯃꯥꯂꯦꯝꯒꯤ ꯃꯐꯝ ꯑꯇꯩꯗ ꯅꯍꯥꯛꯅ ꯑꯃꯨꯛꯇ ꯊꯦꯡꯅꯔꯣꯏ꯫ ꯌꯥꯝꯅ ꯃꯒꯨꯟ ꯂꯩꯕ, ꯃꯇꯤꯛ ꯃꯌꯥꯏ ꯆꯦꯜꯂꯕ ꯐꯛ ꯑꯃꯅꯤ꯫" ꯍꯨꯏꯁꯦꯟꯅ ꯈꯨꯝꯃꯤ, "ꯏ, ꯀꯔꯤ ꯍꯥꯏꯕ? ꯁꯅꯥꯒꯤ ꯁꯦꯜꯌꯦꯛ 40 ꯈꯛꯇꯅꯤ ꯍꯥꯏꯕ? ꯑꯗꯨꯁꯨ ꯏꯆꯝ ꯆꯝꯕ ꯃꯟꯖꯨꯅꯔꯕ ꯐꯛ ꯑꯁꯤꯗ? ꯍꯩ, ꯇꯥꯡꯃꯜꯂꯦ, ꯇꯥꯡꯃꯜꯂꯦ꯫ ꯑꯩ ꯄꯥꯝꯁꯨ ꯄꯥꯝꯗꯦꯀꯣ꯫" ꯑꯍꯜ ꯑꯗꯨꯅ ꯑꯃꯨꯛ ꯃꯈꯥ ꯇꯥꯔꯛꯈꯤ, "ꯅꯨꯄꯥ, ꯃꯨꯟꯅ ꯇꯥꯖꯧ꯫ ꯐꯛ ꯑꯁꯤ ꯑꯆꯝꯕ ꯅꯠꯇꯦ꯫ ꯃꯁꯤ ꯖꯥꯗꯨ ꯃꯟꯇ꯭ꯔ ꯆꯦꯜꯂꯕ ꯐꯛ ꯑꯃꯅꯤ꯫ ꯃꯁꯤꯅ ꯑꯩꯈꯣꯏꯅ ꯆꯠꯅꯤꯡꯕ ꯃꯐꯝꯗ ꯃꯇꯝ ꯏꯆꯪ ꯆꯪꯗꯅ ꯆꯠꯄ ꯉꯝꯗꯧꯔꯤꯕꯅꯤ꯫ ꯑꯗꯨꯅ ꯅꯍꯥꯛ ꯋꯥꯈꯜ ꯃꯨꯟꯅ ꯈꯟꯈꯣ꯫" ꯃꯇꯝ ꯑꯗꯨꯗ ꯍꯨꯏꯁꯦꯟ ꯑꯉꯛꯄ ꯑꯃꯒ ꯂꯣꯏꯅꯅ ꯈꯨꯝꯂꯛꯂꯝꯃꯤ, "ꯍꯥ? ꯑꯁꯦꯡꯕꯒꯤꯔꯅꯦ? ꯊꯥꯖꯈꯤꯗ꯭ꯔꯦꯗ꯫ ꯐꯔꯦ, ꯐꯔꯦ꯫ ꯑꯗꯨꯕꯨ ꯑꯩ ꯆꯥꯡꯌꯦꯡ ꯑꯃꯨꯛꯇ ꯍꯥꯟꯅ ꯇꯧꯅꯤꯡꯏ꯫ ꯆꯥꯡ ꯌꯦꯡꯕꯗ ꯆꯨꯝꯂꯕꯗꯤ ꯑꯩ ꯅꯪꯒꯤ ꯐꯛꯁꯦ ꯁꯅꯥꯒꯤ ꯁꯦꯜꯌꯦꯛ 50 ꯄꯤꯔꯕꯁꯨ ꯄꯤꯊꯣꯛꯀꯦ꯫" ꯑꯍꯜ ꯑꯗꯨꯅ ꯋꯥꯐꯝ ꯑꯁꯤ ꯌꯥꯔꯗꯨꯅ ꯃꯈꯣꯏ ꯑꯅꯤꯃꯛ ꯐꯛ ꯑꯗꯨꯗ ꯇꯣꯡꯈꯠꯂꯝꯃꯤ꯫ ꯏꯈꯪ ꯈꯪꯍꯧꯗꯅ ꯐꯛ ꯑꯗꯨꯅ ꯂꯦꯡꯂꯤ ꯂꯦꯡꯂꯤ ꯇꯧꯔꯛꯄ ꯃꯇꯝꯗ ꯍꯨꯏꯁꯦꯟꯗꯤ ꯉꯛꯄꯅ ꯂꯣꯏꯈ꯭ꯔꯦ꯫ ꯀꯨꯏꯍꯧꯗꯦ, ꯐꯛ ꯑꯗꯨꯒꯤ ꯃꯇꯦꯡꯅ ꯃꯈꯣꯏ ꯑꯅꯤꯃꯛ ꯑꯍꯥꯡꯕ ꯃꯥꯂꯪꯗ ꯄꯥꯏꯔꯛꯂꯝꯃꯤ꯫ ꯃꯇꯝ ꯏꯆꯪ ꯆꯪꯗꯅ ꯂꯩꯕꯥꯛꯇꯨ ꯁꯤꯟꯕ ꯊꯨꯡꯅ ꯀꯣꯏꯔꯝꯃꯤ꯫ ꯃꯇꯧ ꯑꯁꯨꯝꯅ ꯍꯨꯏꯁꯦꯟꯅ ꯐꯛ ꯑꯗꯨꯕꯨ ꯁꯅꯥꯒꯤ ꯁꯦꯜꯌꯦꯛ 50 ꯄꯤꯗꯨꯅ ꯂꯩꯔꯝꯃꯤ꯫ ꯐꯛ ꯑꯁꯤꯅ ꯃꯍꯥꯛꯀꯤꯗꯤ ꯃꯇꯤꯛ ꯆꯥꯕ ꯄꯣꯠꯁꯛ ꯑꯃ ꯑꯣꯏꯔꯦ ꯈꯟꯗꯨꯅ ꯍꯨꯏꯁꯦꯟ ꯂꯩꯕꯥꯛ ꯑꯗꯨꯗ ꯆꯍꯤ ꯑꯃ ꯆꯨꯞꯅ ꯅꯨꯡꯉꯥꯏꯅ ꯂꯩꯔꯝꯃꯤ꯫ ꯑꯁꯣꯝꯗꯁꯨ ꯑꯂꯤ ꯁꯟ ꯒꯥꯔꯤ ꯑꯃ ꯇꯣꯡꯗꯨꯅ ꯑꯁꯨꯝ ꯂꯥꯛꯄ ꯃꯇꯝꯗ ꯁꯤꯔꯥꯖ ꯍꯥꯏꯔꯤꯕ ꯂꯩꯕꯥꯛ ꯑꯗꯨꯗ ꯊꯨꯡꯂꯝꯃꯤ꯫ ꯃꯐꯝ ꯑꯗꯨꯗ ꯐꯖꯔꯕ ꯀꯩꯊꯦꯜ ꯑꯃꯗ ꯆꯪꯂꯝꯃꯤ꯫ ꯃꯍꯥꯛꯁꯨ ꯀꯔꯤ ꯄꯣꯠꯁꯛ ꯂꯩꯁꯤꯒꯦ ꯍꯥꯏꯅ ꯈꯜꯂꯤꯉꯩ, ꯑꯍꯜ ꯑꯣꯏꯔꯕ ꯅꯨꯄꯥ ꯑꯃ ꯃꯍꯥꯛꯀꯤ ꯃꯅꯥꯛꯇ ꯂꯥꯛꯇꯨꯅ ꯃꯉꯣꯟꯗ ꯑꯔꯥꯞꯄꯕꯨ ꯎꯕ ꯉꯝꯕ ꯈꯨꯠꯂꯥꯏ ꯑꯃ ꯄꯨꯊꯣꯔꯛꯇꯨꯅ ꯁꯅꯥꯒꯤ ꯁꯦꯜꯌꯦꯛ 30ꯗ ꯂꯩꯔꯣ ꯍꯥꯏꯔꯝꯃꯤ꯫ ꯃꯗꯨꯗ ꯑꯉꯛꯄ ꯑꯃꯗꯤ ꯑꯍꯜꯗꯨꯒꯤ ꯃꯊꯣꯡ ꯆꯥꯗꯕ ꯋꯥꯐꯝ ꯑꯗꯨꯗ ꯑꯂꯤꯅ ꯑꯁꯨꯝꯅ ꯍꯥꯏꯔꯝꯃꯤ, "ꯑꯦ, ꯀꯔꯤ ꯍꯥꯏꯕ? ꯁꯅꯥꯒꯤ ꯁꯦꯜꯌꯦꯛ 30 ꯍꯥꯏꯕ? ꯃꯗꯨꯁꯨ ꯀꯔꯤꯁꯨ ꯑꯣꯏꯗꯕ ꯄꯣꯠꯁꯛ ꯑꯁꯤꯗ? ꯑꯍꯜ, ꯃꯁꯤꯗꯤ ꯑꯩꯒꯤ ꯏꯄꯥ ꯅꯤꯡꯊꯧꯒꯤꯁꯨ ꯃꯌꯥꯝ ꯑꯃ ꯂꯩ꯫ ꯃꯁꯤ ꯂꯩꯔꯒ ꯑꯩꯕꯨ ꯀꯩꯗꯧꯅꯗꯧꯔꯤꯕꯅꯣ? ꯑꯗꯨꯁꯨ ꯈꯔ ꯑꯍꯣꯡꯕ ꯃꯃꯜꯗ ꯑꯣꯏꯔꯕꯗꯤ ꯐꯩ꯫ ꯃꯗꯨꯗꯤ ꯅꯠꯇꯗꯅ ꯁꯅꯥꯒꯤ ꯁꯦꯜꯌꯦꯛ 30 ꯄꯤꯌꯨ ꯍꯦꯛꯇꯒ ꯍꯥꯏꯔꯤꯕꯁꯤꯕꯨ? ꯁꯅꯥꯒꯤ ꯁꯦꯜꯌꯦꯛ 30ꯗꯨꯅ ꯂꯩꯕꯥꯛ ꯇꯪꯈꯥꯏ ꯑꯃ ꯂꯩꯕ ꯌꯥꯏ ꯍꯥꯏꯕꯁꯤ ꯅꯍꯥꯛ ꯈꯪꯗꯕ꯭ꯔꯥ? ꯑꯗꯨꯕꯨ ꯑꯍꯜ ꯑꯗꯨꯅ ꯑꯃꯨꯛ ꯌꯥꯝꯅ ꯆꯦꯛꯁꯤꯟꯅ ꯃꯤ ꯇꯥꯈꯤꯗꯅꯕ ꯈꯣꯟꯖꯦꯜ ꯇꯞꯂꯞꯅ ꯍꯥꯏꯔꯝꯃꯤ, "ꯍꯩ, ꯅꯨꯄꯥ ꯃꯆꯥ, ꯃꯁꯤ ꯑꯆꯝꯕ ꯄꯣꯠꯁꯛ ꯅꯠꯇꯦꯅꯦ꯫ ꯃꯁꯤ ꯖꯥꯗꯨ ꯃꯟꯇ꯭ꯔ ꯂꯩꯈ꯭ꯔꯕ ꯄꯣꯠꯁꯛ ꯑꯃꯈꯛꯅꯤ꯫ ꯄꯣꯠꯁꯛ ꯑꯁꯤꯅ ꯎꯕ ꯉꯝꯗꯕ ꯑꯃꯠꯇ ꯂꯩꯕ ꯅꯠꯇꯦ꯫ ꯍꯥꯏꯕꯗꯤ ꯅꯍꯥꯛꯅ ꯌꯦꯡꯅꯤꯡꯂꯤꯕ ꯃꯐꯝ ꯈꯨꯗꯤꯡꯃꯛ ꯄꯣꯠꯁꯛ ꯑꯁꯤꯒꯤ ꯃꯇꯦꯡꯅ ꯎꯕ ꯐꯪꯗꯧꯔꯤꯕꯅꯤꯅꯦ꯫" ꯊꯥꯖꯕ ꯉꯝꯗ꯭ꯔꯕ ꯑꯂꯤ ꯑꯍꯟ ꯑꯗꯨꯒꯤ ꯋꯥ ꯑꯗꯨꯗ ꯆꯥꯡꯌꯦꯡ ꯇꯧꯅꯤꯡꯂꯗꯨꯅ ꯄꯣꯠꯁꯛ ꯑꯗꯨꯕꯨ ꯂꯧꯗꯨꯅ ꯃꯍꯥꯛꯀꯤ ꯃꯄꯥꯕꯨꯡꯕꯨ ꯀꯝꯗꯧꯔꯤꯕꯅꯣ ꯍꯥꯏꯗꯨꯅ ꯌꯦꯡꯂꯝꯃꯤ꯫ ꯑꯉꯛꯄꯒꯤ ꯃꯇꯧꯅꯤ꯫ ꯑꯍꯜ ꯑꯗꯨꯅ ꯍꯥꯏꯕꯗꯨꯃꯛ ꯆꯨꯝꯂꯦ꯫ ꯃꯄꯥꯕꯨꯡ ꯑꯗꯨ ꯔꯥꯖ ꯗꯔꯕꯥꯔꯗ ꯁꯅꯥꯒꯤ ꯇꯥꯡꯕꯜꯗ ꯐꯝꯗꯨꯅ ꯐꯝꯅꯥꯏꯕ ꯀꯌꯥꯁꯤꯡꯒ ꯂꯣꯏꯅꯅ ꯋꯥ ꯈꯟꯅꯕ ꯃꯤꯠꯃꯥꯡꯗ ꯎꯕꯒꯨꯝꯅ ꯄꯣꯠꯁꯛ ꯑꯗꯨꯒꯤ ꯃꯇꯦꯡꯅ ꯎꯔꯝꯃꯤ꯫ ꯃꯁꯤꯗꯁꯨ ꯅꯠꯇꯦ, ꯃꯍꯥꯛꯅ ꯃꯍꯥꯛꯀꯤ ꯊꯋꯥꯏꯃꯛꯅꯤ ꯈꯟꯖꯔꯤꯕ ꯅꯨꯔ ꯅꯤꯍꯥꯔꯁꯨ ꯑꯃꯨꯛ ꯌꯦꯡꯂꯨꯕ ꯃꯇꯝꯗ ꯃꯌꯦꯛ ꯁꯦꯡꯅ ꯎꯔꯝꯃꯤ꯫ ꯃꯇꯝ ꯑꯁꯤꯗꯗꯤ ꯑꯂꯤꯅ ꯑꯍꯜꯗꯨꯅ ꯍꯥꯏꯕꯗꯨ ꯊꯥꯖꯔꯝꯃꯤ꯫ ꯑꯍꯜ ꯑꯗꯨꯗ ꯑꯍꯦꯟꯕ ꯋꯥ ꯍꯥꯏꯔꯨꯕꯒꯤꯗꯃꯛ ꯁꯣꯏꯈ꯭ꯔꯦ ꯍꯥꯏꯔꯝꯃꯤ ꯑꯃꯗꯤ ꯁꯅꯥꯒꯤ ꯁꯦꯜꯌꯦꯛ 30ꯗꯒꯤ ꯍꯦꯟꯅ, ꯍꯥꯏꯕꯗꯤ ꯁꯦꯜꯌꯦꯛ 40, ꯑꯍꯜ ꯑꯗꯨꯗ ꯄꯤꯗꯨꯅ ꯄꯣꯠꯁꯛ ꯑꯗꯨ ꯂꯩꯍꯧꯔꯝꯃꯤ꯫ ꯃꯇꯧ ꯑꯁꯨꯝꯅ ꯃꯍꯥꯛꯁꯨ ꯂꯩꯕꯥꯛ ꯑꯁꯤꯗ ꯅꯨꯡꯉꯥꯏꯅ ꯆꯍꯤ ꯑꯃ ꯁꯨꯗ꯭ꯔꯤꯕ ꯐꯥꯎꯕ ꯂꯩꯔꯝꯃꯤ꯫ ꯑꯃꯔꯣꯝꯗꯁꯨ ꯃꯅꯥꯎꯅꯨꯄꯥ ꯑꯇꯣꯝꯕ ꯑꯍꯃꯗ ꯁꯃꯔꯀꯟ ꯀꯧꯕ ꯂꯩꯕꯥꯛ ꯑꯗꯨꯗ ꯌꯧꯔꯛꯂꯝꯃꯤ꯫ ꯅꯣꯡꯃ ꯑꯌꯨꯛ ꯑꯉꯟꯕ ꯑꯃꯗ ꯂꯝꯕꯤꯗ ꯂꯦꯞꯇꯨꯅ ꯊꯨꯝꯃꯣꯛ ꯑꯃ ꯄꯥꯏꯔꯗꯨꯅ ꯂꯝꯕꯤ ꯑꯆꯠ ꯑꯋꯣꯛꯁꯤꯡꯗ ꯁꯦꯝ ꯌꯣꯜꯂꯤꯕ ꯅꯨꯄꯥ ꯑꯃꯈꯛ ꯊꯦꯡꯅꯔꯝꯃꯤ꯫ ꯃꯗꯨꯗ ꯑꯉꯛꯄ ꯑꯃ ꯑꯣꯏꯔꯤꯕꯗꯤ ꯅꯨꯄꯥ ꯑꯗꯨꯅ ꯌꯣꯜꯂꯤꯕ ꯁꯦꯝꯗꯨ ꯁꯅꯥꯒꯤ ꯁꯦꯜꯌꯦꯛ 40 ꯄꯤꯗꯨꯅ ꯌꯣꯜꯂꯝꯃꯤ꯫ ꯑꯗꯨꯕꯨ ꯃꯗꯨ ꯀꯅꯥꯃꯠꯇꯅ ꯂꯩꯕꯤꯔꯝꯗꯦ꯫ ꯃꯗꯨ ꯎꯔꯨꯕꯗ ꯑꯍꯃꯗ ꯆꯪꯁꯤꯟꯗꯨꯅ ꯅꯨꯄꯥ ꯑꯗꯨꯗ, "ꯀꯔꯤꯒꯤꯅꯣ ꯁꯦꯝ ꯑꯁꯤꯅ ꯁꯅꯥꯒꯤ ꯁꯦꯜꯌꯦꯛ 40 ꯄꯤꯔꯤꯕꯗꯤ? ꯃꯗꯨꯒꯤ ꯀꯔꯤ ꯑꯍꯦꯟꯕ ꯃꯇꯤꯛ ꯃꯌꯥꯏ ꯂꯩꯕꯅꯣ?" ꯍꯪꯂꯝꯃꯤ꯫ ꯃꯗꯨꯗ ꯅꯨꯄꯥ ꯑꯗꯨꯅ, "ꯁꯦꯝ ꯑꯁꯤꯗꯤ ꯃꯇꯤꯛ ꯃꯌꯥꯏ ꯌꯥꯝꯅ ꯀꯟꯕ ꯁꯦꯝꯅꯤ꯫ ꯃꯁꯤꯅ ꯑꯅꯥꯕ ꯈꯨꯗꯤꯡꯃꯛ ꯐꯍꯟꯕ ꯉꯝꯃꯤ꯫ ꯁꯤꯗꯧꯕꯒꯤ ꯊꯥꯛ ꯌꯧꯅ ꯅꯥꯔꯕ ꯃꯤ ꯑꯗꯨ ꯐꯥꯎꯕ ꯁꯦꯝ ꯑꯁꯤꯒꯤ ꯃꯌꯥꯏꯅ ꯈꯨꯗꯛꯇ ꯐꯍꯟꯕ ꯉꯝꯃꯤ꯫ ꯃꯁꯤꯇ ꯅꯠꯇꯅ ꯏꯆꯝ ꯆꯝꯅ ꯁꯦꯝ ꯑꯁꯤꯒꯤ ꯃꯅꯝꯁꯤ ꯀꯔꯤꯒꯨꯝꯕ ꯅꯥꯗꯨꯅ ꯂꯩꯔꯤꯕ ꯃꯤꯑꯣꯏ ꯑꯃꯗ ꯅꯝꯍꯜꯂꯕꯗꯤ ꯈꯨꯗꯛ ꯑꯗꯨꯗ ꯐꯒꯠꯄ ꯉꯝꯃꯤ" ꯍꯥꯏꯗꯨꯅ ꯍꯥꯏꯔꯝꯃꯤ꯫ ꯃꯇꯝ ꯑꯗꯨꯗ ꯑꯍꯃꯗꯅ ꯃꯗꯨ ꯊꯥꯖꯔꯝꯗꯦ꯫ ꯆꯥꯡꯌꯦꯡꯁꯨ ꯇꯧꯅꯤꯡꯂꯝꯃꯤ꯫ ꯄꯣꯠ ꯌꯣꯟꯕ ꯅꯨꯄꯥ ꯑꯗꯨꯅ ꯃꯈꯥ ꯇꯥꯅ ꯍꯥꯏꯔꯛꯈꯤ, "ꯀꯔꯤꯁꯨ ꯀꯥꯏꯗꯦ꯫ ꯅꯍꯥꯛꯅ ꯆꯥꯡꯌꯦꯡ ꯇꯧꯁꯤ ꯍꯥꯏꯔꯤꯕꯗꯣ ꯀꯔꯤꯁꯨ ꯀꯥꯏꯗꯦ꯫ ꯆꯥꯎꯈ꯭ꯔꯕ ꯂꯩꯕꯥꯛ ꯑꯁꯤꯗ ꯍꯧꯖꯤꯛꯃꯛ ꯅꯥꯗꯨꯅ ꯂꯩꯕ ꯃꯤꯑꯣꯏ ꯑꯃ ꯍꯦꯛꯇꯃꯛ ꯊꯤꯁꯤ꯫ ꯑꯗꯨꯒ ꯃꯗꯨꯗ ꯃꯅꯝꯁꯦ ꯅꯝꯍꯜꯂꯨꯕꯗ ꯐꯩ ꯐꯠꯇꯦ ꯍꯥꯏꯕꯗꯣ ꯌꯦꯡꯅꯁꯤ꯫" ꯃꯗꯨꯗ ꯑꯍꯃꯗ ꯑꯃꯗꯤ ꯄꯣꯠ ꯌꯣꯟꯕ ꯅꯨꯄꯥ ꯑꯗꯨꯒꯤ ꯋꯥꯔꯤ ꯑꯗꯨꯗ ꯃꯐꯝ ꯑꯗꯨꯋꯥꯏꯗ ꯆꯠꯂꯝꯕ ꯃꯤꯄꯨꯝ ꯈꯨꯗꯤꯡꯃꯛ ꯑꯣꯝꯁꯤꯟꯅꯔꯛꯂꯝꯃꯤ ꯑꯃꯗꯤ ꯃꯈꯣꯏ ꯃꯌꯥꯝꯒꯤ ꯃꯔꯛꯇ ꯑꯍꯜ ꯑꯣꯏꯔꯕꯤ ꯑꯃꯅ ꯍꯥꯏꯔꯛꯂꯝꯃꯤ, "ꯑꯩꯒꯤ ꯃꯔꯨꯞ ꯑꯃ ꯌꯥꯝꯅ ꯀꯟꯅ ꯅꯥꯗꯨꯅ ꯃꯌꯨꯝꯗ ꯂꯩꯍꯧꯋꯤ꯫" ꯑꯁꯨꯝꯅ ꯍꯥꯏꯔꯛꯄꯗ ꯑꯍꯃꯗꯅ ꯈꯨꯝꯃꯤ, "ꯐꯔꯦ, ꯃꯤꯑꯣꯏ ꯑꯁꯤ ꯊꯤꯔꯨꯔꯁꯤ, ꯑꯗꯨꯒ ꯑꯅꯥꯕꯗꯨ ꯍꯦꯛ ꯐꯍꯟꯕ ꯉꯝꯕꯗ ꯅꯍꯥꯛꯅ ꯄꯤꯌꯨ ꯍꯥꯏꯔꯤꯕ ꯁꯅꯥꯒꯤ ꯁꯦꯜꯌꯦꯛ ꯃꯁꯤꯡꯗꯨꯗꯒꯤ ꯁꯔꯨꯛ ꯑꯃꯒ ꯍꯦꯟꯅ ꯑꯩꯅ ꯍꯦꯟꯒꯠꯂꯒ ꯄꯤꯅꯤ꯫" ꯃꯈꯣꯏ ꯑꯅꯤ ꯑꯃꯁꯨꯡ ꯇꯤꯜꯂꯤꯕ ꯃꯤꯌꯥꯝ ꯄꯨꯝꯅꯃꯛ ꯑꯅꯥꯕꯗꯨꯒꯤ ꯃꯌꯨꯝꯗ ꯆꯠꯂꯝꯃꯤ꯫ ꯑꯅꯥꯕꯒꯤ ꯃꯌꯨꯝ ꯌꯧꯔꯗꯨꯅ ꯑꯅꯥꯕ ꯑꯗꯨꯗ ꯁꯦꯝ ꯑꯗꯨꯒꯤ ꯃꯅꯝ ꯅꯝꯍꯜꯂꯨꯕ ꯃꯇꯝꯗꯗꯤ ꯐꯃꯨꯡꯗ ꯇꯥꯗꯨꯅ ꯂꯩꯔꯝꯕ ꯐꯤꯕꯝ ꯌꯥꯝꯅ ꯁꯣꯛꯂꯕ ꯑꯅꯥꯕꯗꯨ ꯃꯁꯥ ꯃꯎ ꯇꯤꯛ ꯇꯤꯛ ꯂꯥꯎꯅ ꯈꯤꯡ ꯈꯤꯡ ꯂꯥꯎꯔꯛꯂꯝꯃꯤ꯫ ꯍꯧꯒꯠꯇꯨꯅ ꯑꯅꯥꯕ ꯐꯈ꯭ꯔꯦ꯫ ꯇꯤꯜꯂꯤꯕ ꯃꯤꯌꯥꯝ ꯑꯗꯨꯁꯨ ꯄꯨꯡꯉꯛ ꯉꯛꯅꯔꯝꯃꯤ꯫ ꯑꯍꯃꯗꯁꯨ ꯌꯥꯝꯅ ꯉꯛꯇꯨꯅ ꯄꯣꯠ ꯌꯣꯟꯕ ꯅꯨꯄꯥ ꯑꯗꯨꯗ ꯁꯅꯥꯒꯤ ꯁꯦꯜꯌꯦꯛ ꯁꯔꯨꯛ ꯑꯃꯒ ꯍꯦꯟꯒꯠꯇꯨꯅ, ꯍꯥꯏꯕꯗꯤ ꯁꯅꯥꯒꯤ ꯁꯦꯜꯌꯦꯛ 80 ꯁꯨꯅꯅꯕ ꯄꯤꯔꯝꯃꯤ꯫ ꯃꯇꯧ ꯑꯁꯨꯝꯅ ꯑꯍꯃꯗꯁꯨ ꯁꯃꯔꯀꯟ ꯂꯩꯕꯥꯛ ꯑꯗꯨꯗ ꯆꯍꯤ ꯑꯃ ꯂꯩꯔꯝꯃꯤ꯫ ꯑꯁꯨꯝꯅ ꯃꯆꯤꯟ ꯃꯅꯥꯎ ꯑꯍꯨꯝ ꯑꯁꯤꯅ ꯍꯥꯏꯅꯈꯤꯕꯒꯤ ꯃꯇꯨꯡ ꯏꯟꯅ ꯆꯍꯤ ꯑꯃ ꯐꯥꯔꯛꯄ ꯃꯇꯝꯗ ꯃꯈꯣꯏꯅ ꯑꯃꯨꯛ ꯍꯟꯅ ꯊꯦꯡꯅꯁꯤ ꯍꯥꯏꯅꯕ ꯃꯐꯝ ꯑꯗꯨꯗ ꯊꯦꯡꯅꯔꯝꯃꯤ꯫ ꯃꯐꯝ ꯑꯗꯨꯗ ꯃꯈꯣꯏ ꯃꯈꯣꯏꯅ ꯄꯨꯔꯛꯂꯤꯕ ꯃꯇꯤꯛ ꯃꯌꯥꯏ ꯆꯦꯜꯂꯕ ꯄꯣꯠꯁꯛꯁꯤꯡ ꯑꯗꯨꯒꯤ ꯃꯇꯥꯡꯗ ꯐꯣꯡꯗꯣꯛꯅꯔꯝꯃꯤ꯫ ꯃꯤꯀꯨꯞ ꯑꯗꯨꯗ ꯑꯂꯤꯅ ꯃꯍꯥꯛꯀꯤ ꯈꯨꯠꯂꯥꯏꯗꯨ ꯁꯤꯖꯤꯟꯅꯗꯨꯅ ꯌꯦꯡꯂꯨꯕ ꯃꯇꯝꯗ, ꯅꯨꯔ ꯅꯤꯍꯥꯔ ꯃꯁꯥ ꯉꯝꯗꯗꯨꯅ ꯐꯃꯨꯡꯗ ꯍꯤꯞꯇꯨꯅ ꯂꯩꯕ ꯎꯔꯝꯃꯤ꯫ ꯃꯇꯝ ꯑꯗꯨꯗ ꯃꯌꯥꯝꯕ ꯍꯨꯏꯁꯦꯟꯅ ꯃꯅꯥꯎ ꯑꯅꯤꯗꯨꯕꯨ ꯃꯍꯥꯛꯀꯤ ꯐꯛ ꯃꯊꯛꯇ ꯇꯣꯡꯍꯟꯗꯨꯅ ꯃꯈꯣꯏꯒꯤ ꯂꯩꯕꯥꯛ ꯀꯣꯅꯨꯡ ꯇꯝꯅ ꯄꯥꯏꯔꯛꯂꯝꯃꯤ ꯑꯃꯗꯤ ꯄꯟꯊꯕ ꯇꯧꯗꯅ ꯅꯨꯔ ꯅꯤꯍꯥꯔꯒꯤ ꯃꯅꯥꯛꯇ ꯆꯪꯁꯤꯟꯗꯨꯅ ꯑꯍꯃꯗꯀꯤ ꯐꯨꯔꯤꯠꯈꯥꯎꯗꯒꯤ ꯁꯦꯝꯗꯨ ꯂꯧꯊꯣꯛꯇꯨꯅ ꯃꯅꯝ ꯅꯝꯍꯜꯂꯝꯃꯤ꯫ ꯃꯅꯝꯗꯨ ꯅꯝꯂꯨꯕꯗꯒꯤ ꯅꯨꯔ ꯅꯤꯍꯥꯔ ꯈꯨꯗꯛ ꯑꯗꯨꯗ ꯑꯅꯥꯕ ꯐꯈ꯭ꯔꯦ꯫ ꯂꯣꯏꯅꯅ ꯃꯆꯤꯟ ꯃꯅꯥꯎ ꯑꯍꯨꯝꯗꯨ ꯃꯄꯥ ꯏꯕꯨꯡꯉꯣꯒꯤ ꯃꯅꯥꯛ ꯇꯝꯅ ꯆꯠꯈꯤꯗꯨꯅ ꯃꯈꯣꯏ ꯃꯈꯣꯏꯅ ꯄꯨꯔꯛꯂꯤꯕ ꯄꯣꯠꯁꯛꯁꯤꯡ ꯑꯗꯨꯒꯤ ꯃꯇꯥꯡꯗ ꯎꯠꯂꯝꯃꯤ꯫ ꯃꯗꯨ ꯎꯕꯗ ꯃꯄꯥ ꯏꯕꯨꯡꯉꯣ ꯁꯨꯜꯇꯥꯟ ꯑꯗꯨꯁꯨ ꯑꯉꯛꯄ ꯑꯃꯗꯤ ꯍꯔꯥꯎꯕ ꯐꯥꯎꯔꯝꯃꯤ꯫ ꯃꯍꯥꯛꯅ ꯑꯁꯨꯝꯅ ꯍꯥꯏꯔꯛꯈꯤ, "ꯏꯆꯥꯁꯥ, ꯅꯈꯣꯏꯅ ꯄꯨꯔꯛꯂꯤꯕ ꯄꯣꯠꯁꯛꯁꯤꯡ ꯑꯁꯤꯗꯤ ꯃꯇꯤꯛ ꯃꯌꯥꯏ ꯌꯥꯝꯅ ꯀꯟꯕ ꯄꯣꯠꯁꯛ ꯉꯥꯛꯇꯅꯤꯗꯣ꯫ ꯃꯁꯤ ꯑꯃꯅ ꯍꯦꯜꯂꯤ, ꯑꯃꯅ ꯇꯥꯏ ꯍꯥꯏꯕꯁꯤ ꯈꯟꯗꯣꯛꯐꯝ ꯈꯪꯗ꯭ꯔꯦ꯫ ꯃꯔꯝꯗꯤ ꯄꯣꯠꯁꯛꯁꯤꯡ ꯑꯁꯤꯅ ꯆꯞ ꯆꯥꯕ ꯊꯧꯗꯥꯡ ꯂꯧꯗꯨꯅ ꯅꯨꯔ ꯅꯤꯍꯥꯔꯒꯤ ꯊꯋꯥꯏꯕꯨ ꯀꯜꯂꯦꯗꯣ꯫ ꯑꯗꯨꯅ ꯑꯔꯣꯏꯕ ꯑꯣꯏꯅ ꯑꯃꯨꯛꯇꯪ ꯅꯈꯣꯏ ꯑꯍꯨꯝꯕꯨ ꯆꯥꯡꯌꯦꯡ ꯇꯧꯗ꯭ꯔꯒꯗꯤ ꯑꯩꯍꯥꯛꯅ ꯅꯈꯣꯏ ꯑꯍꯨꯝꯒꯤ ꯃꯔꯛꯇ ꯀꯅꯥꯅ ꯈ꯭ꯋꯥꯏꯗꯒꯤ ꯃꯇꯤꯛ ꯆꯥꯕꯅꯣ ꯍꯥꯏꯕꯗꯣ ꯈꯟꯕ ꯉꯝꯂꯣꯏꯗꯧꯔꯤ꯫ ꯑꯗꯨꯅ ꯑꯔꯣꯏꯕ ꯑꯣꯏꯅ ꯆꯥꯡꯌꯦꯡ ꯑꯁꯤꯃꯗꯤ ꯑꯩꯅ ꯑꯁꯨꯝ ꯈꯟꯕꯗ ꯅꯈꯣꯏ ꯑꯍꯨꯝꯃꯛ ꯌꯦꯡꯕꯗꯗꯤ ꯄꯥꯡꯒꯜ ꯊꯧꯅꯥ ꯆꯞ ꯃꯥꯟꯅꯕꯒꯨꯝꯅ ꯇꯧꯏꯗꯣ꯫ ꯑꯗꯨꯅ ꯂꯥꯎ, ꯑꯩꯒꯤ ꯇꯨꯡ ꯏꯜꯂꯛꯎ꯫ ꯑꯍꯥꯡꯕ ꯃꯐꯝ ꯑꯃꯗ ꯆꯞ ꯃꯥꯟꯅꯕ ꯇꯦꯟꯖꯩ ꯑꯃꯃꯝ ꯄꯤꯒꯦ꯫ ꯅꯈꯣꯏ ꯑꯍꯨꯝꯒꯤ ꯃꯔꯛꯇ ꯈ꯭ꯋꯥꯏꯗꯒꯤ ꯂꯥꯞꯅ ꯇꯦꯟꯖꯩ ꯀꯥꯞꯄ ꯉꯝꯕ ꯃꯤ ꯑꯗꯨꯗ ꯅꯨꯔ ꯅꯤꯍꯥꯔꯕꯨ ꯂꯨꯍꯣꯡꯂꯒꯦ ꯍꯥꯏꯅ ꯈꯜꯂꯦ꯫" ꯃꯇꯧ ꯑꯁꯨꯝꯅ ꯃꯈꯣꯏ ꯑꯍꯨꯝꯃꯛ ꯑꯍꯥꯡꯕ ꯃꯐꯝ ꯑꯗꯨꯗ ꯂꯦꯞꯂꯝꯃꯤ꯫ ꯃꯅꯥꯏ ꯃꯁꯜ ꯀꯌꯥ ꯇꯧꯗꯨꯅ ꯊꯧꯔꯝ ꯑꯗꯨ ꯁꯤꯜ ꯂꯥꯡꯂꯝꯃꯤ ꯑꯃꯗꯤ ꯃꯈꯣꯏ ꯑꯍꯨꯝꯃꯛ ꯑꯃꯨꯛꯇꯗ ꯆꯞ ꯃꯥꯟꯅꯅ ꯇꯦꯟ ꯀꯥꯞꯂꯝꯃꯤ꯫ ꯇꯦꯟ ꯀꯥꯞꯈ꯭ꯔꯕ ꯃꯇꯨꯡꯗ ꯇꯦꯟꯖꯩ ꯑꯗꯨꯒꯤ ꯇꯥꯐꯝꯗ ꯆꯠꯇꯨꯅ ꯌꯦꯡꯂꯨꯕ ꯃꯇꯝꯗꯗꯤ ꯃꯆꯥꯅꯨꯄꯥ ꯌꯥꯏꯃ ꯑꯂꯤꯅ ꯃꯌꯥꯝꯕ ꯍꯨꯏꯁꯦꯟꯗꯒꯤ ꯈꯖꯤꯛꯇꯪ ꯍꯦꯟꯒꯠꯅ ꯇꯦꯟꯖꯩ ꯑꯗꯨ ꯇꯥꯔꯝꯃꯤ꯫ ꯑꯗꯨꯕꯨ ꯂꯨꯔꯤꯕꯗꯤ ꯏꯇꯣꯟ ꯇꯣꯟꯕ ꯑꯂꯤꯒꯤ ꯇꯦꯟꯖꯩ ꯑꯗꯨꯗꯤ ꯊꯤꯕ ꯈꯪꯗ꯭ꯔꯦ꯫ ꯃꯇꯝ ꯑꯗꯨꯗ ꯃꯌꯥꯝꯗꯨ ꯅꯨꯡꯅꯥꯡꯕ ꯄꯣꯛꯂꯝꯃꯤ꯫ ꯑꯗꯨꯕꯨ ꯁꯨꯜꯇꯥꯟ ꯑꯗꯨꯅ ꯑꯁꯨꯝꯅ ꯍꯥꯏꯔꯛꯈꯤ, "ꯑꯩꯒꯤ ꯏꯆꯥꯅꯨꯄꯥ ꯌꯥꯏꯃ ꯑꯂꯤꯅ ꯀꯥꯞꯄ ꯇꯦꯟ ꯑꯁꯤꯅ ꯏꯆꯥꯅꯨꯄꯥ ꯑꯍꯟꯁꯤꯗꯒꯤ ꯍꯦꯟꯅ ꯂꯥꯞꯅ ꯇꯥꯔꯝꯂꯦ꯫ ꯑꯗꯨꯕꯨ ꯑꯩꯒꯤ ꯏꯆꯥꯅꯨꯄꯥ ꯑꯇꯣꯝꯕ ꯑꯍꯃꯗꯀꯤ ꯇꯦꯟꯖꯩꯗꯤ ꯊꯤꯕ ꯐꯪꯗ꯭ꯔꯦ꯫ ꯃꯍꯥꯛꯀꯤ ꯇꯦꯟꯖꯩ ꯑꯗꯨ ꯍꯦꯟꯅ ꯂꯥꯞꯅ ꯇꯥꯈ꯭ꯔꯕꯔꯥ, ꯅꯠꯇ꯭ꯔꯒꯅ ꯑꯅꯛꯄ ꯃꯐꯝꯗ ꯇꯥꯁꯤꯟꯈ꯭ꯔꯕꯔꯥ ꯍꯥꯏꯕ ꯈꯪꯕ ꯉꯝꯗ꯭ꯔꯕꯅꯤꯅ, ꯃꯍꯥꯛꯀꯤꯗꯤ ꯆꯥꯡꯗꯝꯅꯕ ꯑꯁꯤꯗ ꯌꯥꯎꯕ ꯌꯥꯔꯔꯣꯏ꯫ ꯑꯗꯨꯒ ꯅꯨꯔ ꯅꯤꯍꯥꯔꯒ ꯂꯨꯍꯣꯡꯒꯗꯕ ꯅꯨꯄꯥ ꯑꯗꯨꯗꯤ ꯏꯆꯥꯅꯨꯄꯥ ꯌꯥꯏꯃ ꯑꯂꯤꯅ ꯇꯥꯔꯦ꯫ ꯑꯗꯨꯅ ꯇꯥꯎ, ꯑꯩꯒꯤ ꯐꯝꯅꯥꯏꯕꯁꯤꯡ, ꯉꯁꯤ ꯈꯨꯗꯛ ꯑꯁꯤꯗ ꯏꯆꯥꯁꯤꯒꯤ ꯂꯨꯍꯣꯡꯅꯕꯒꯤꯗꯃꯛ ꯁꯦꯝ ꯁꯥꯕ ꯄꯨꯝꯅꯃꯛ ꯍꯧꯔꯣ꯫" ꯑꯁꯨꯝꯅ ꯍꯥꯏꯗꯨꯅ ꯅꯨꯔ ꯅꯤꯍꯥꯔꯕꯨ ꯑꯂꯤꯗ ꯊꯥꯖꯔꯝꯃꯤ꯫ ꯃꯁꯤꯗ ꯍꯨꯏꯁꯦꯟ ꯑꯃꯗꯤ ꯑꯍꯃꯗꯇꯨ ꯃꯊ꯭ꯋꯥꯏ ꯅꯨꯡꯉꯥꯏꯔꯝꯗꯦ꯫ ꯑꯗꯨꯕꯨ ꯃꯄꯥ ꯏꯕꯨꯡꯉꯣꯅ ꯃꯈꯣꯏ ꯑꯅꯤꯕꯨ ꯊꯦꯝꯖꯤꯟꯕꯤꯔꯝꯃꯤ꯫ ꯑꯍꯃꯗꯅ ꯅꯨꯡꯉꯥꯏꯇ꯭ꯔꯤꯕꯗꯤ ꯃꯍꯥꯛꯀꯤ ꯇꯦꯟꯖꯩꯗꯨ ꯃꯐꯝ ꯀꯗꯥꯏꯗ ꯇꯥꯈ꯭ꯔꯕꯅꯣ ꯈꯪꯗꯕ ꯑꯁꯤꯅꯤ꯫ ꯃꯔꯝ ꯑꯁꯤꯅ ꯇꯦꯟꯖꯩ ꯑꯗꯨꯒꯤ ꯈꯣꯡꯒꯨꯜ ꯂꯤꯅꯤꯡꯂꯝꯃꯤ꯫ ꯃꯄꯥꯕꯨꯡꯗꯒꯤ ꯌꯥꯊꯪ ꯂꯧꯔꯒ ꯇꯦꯟꯖꯩ ꯑꯗꯨꯒꯤ ꯈꯣꯡꯒꯨꯜ ꯂꯤꯅꯅꯕ ꯑꯍꯃꯗ ꯑꯁꯨꯛꯄ ꯎꯃꯪꯂꯣꯝꯗ ꯑꯁꯨꯝ ꯂꯥꯛꯂꯝꯃꯤ꯫ ꯃꯇꯧ ꯑꯁꯨꯝꯅ ꯇꯦꯟꯖꯩ ꯑꯗꯨꯒꯤ ꯈꯣꯡꯒꯨꯜ ꯂꯤꯔꯛꯄ ꯃꯇꯝꯗ ꯃꯍꯥꯛ ꯀꯣꯅꯨꯡ ꯑꯗꯨꯗꯒꯤ ꯌꯥꯝꯅ ꯂꯥꯞꯅ ꯂꯩꯕ ꯅꯨꯡꯕꯤ ꯅꯨꯡꯖꯥꯎ ꯀꯌꯥ ꯀꯌꯥ ꯂꯩꯕ ꯃꯐꯝ ꯑꯃꯗ ꯃꯍꯥꯛꯀꯤ ꯇꯦꯟꯖꯩꯗꯨ ꯇꯥꯗꯨꯅ ꯂꯩꯕ ꯊꯦꯡꯅꯔꯝꯃꯤ꯫ ꯃꯗꯨ ꯎꯕꯃꯛꯇꯗ ꯑꯍꯃꯗ ꯆꯦꯟꯁꯤꯟꯗꯨꯅ ꯇꯦꯟꯖꯩ ꯑꯗꯨ ꯇꯥꯞ ꯄꯥꯏꯈꯠꯂꯦ, ꯑꯗꯨꯒ ꯑꯁꯨꯝꯅ ꯍꯥꯏꯖꯔꯝꯃꯤ, "ꯍꯩ, ꯀꯔꯤꯅꯣ? ꯑꯩꯒꯤ ꯇꯦꯟꯖꯩ ꯑꯁꯤꯗꯤ ꯃꯐꯝꯁꯤꯗꯗꯤ ꯀꯝꯗꯧꯅ ꯂꯩꯔꯝꯂꯤꯕ? ꯃꯐꯝꯁꯤꯃꯛ ꯌꯧꯅꯗꯤ ꯑꯩꯅ ꯀꯥꯞꯄꯁꯨ ꯉꯝꯂꯣꯏ꯫ ꯀꯝꯗꯧꯅ ꯃꯐꯝ ꯑꯁꯤꯗ ꯂꯩꯔꯝꯂꯤꯕꯅꯣ?" ꯑꯁꯨꯝꯅ ꯍꯥꯏꯗꯨꯅ ꯃꯐꯝ ꯑꯗꯨꯗ ꯀꯣꯏꯔꯩ ꯂꯩꯗꯨꯅ ꯌꯦꯡꯉꯤ꯫ ꯃꯐꯝ ꯑꯗꯨ ꯌꯥꯝꯅꯁꯨ ꯁꯨꯛꯂꯝꯃꯤ꯫ ꯑꯗꯨꯒ ꯀꯣꯏꯅ ꯑꯁꯨꯝ ꯌꯦꯡꯂꯛꯄ ꯃꯇꯝꯗ ꯅꯨꯡꯖꯥꯎꯁꯤꯡ ꯑꯗꯨꯒꯤ ꯃꯔꯛꯇ ꯁꯨꯔꯨꯡ ꯃꯥꯟꯕ ꯑꯄꯤꯛꯄ ꯑꯍꯣꯕ ꯑꯃ ꯂꯩꯔꯝꯃꯤ꯫ ꯃꯗꯨꯗ ꯆꯪꯁꯤꯟꯗꯨꯅ ꯌꯦꯡꯂꯨꯏ꯫ ꯁꯨꯔꯨꯡ ꯑꯗꯨ ꯇꯉꯥꯏꯃꯛ ꯐꯗꯅ ꯃꯤꯑꯣꯏꯕꯅ ꯆꯪꯕ ꯌꯥꯒꯗꯕ ꯆꯥꯡ ꯑꯣꯏꯕꯅ ꯃꯍꯥꯛ ꯁꯨꯔꯨꯡ ꯑꯗꯨꯗ ꯑꯁꯨꯝ ꯂꯥꯛꯂꯝꯃꯤ꯫ ꯑꯁꯨꯝ ꯑꯁꯨꯝ ꯂꯥꯛꯄ ꯃꯇꯝꯗ ꯐꯖꯔꯕ ꯌꯣꯠꯀꯤ ꯊꯣꯡ ꯑꯃ ꯂꯩꯔꯝꯃꯤ꯫ ꯃꯗꯨ ꯎꯕꯗ ꯑꯍꯃꯗ ꯉꯛꯄꯅ ꯄꯤꯛ ꯊꯟꯈ꯭ꯔꯦ꯫ ꯊꯣꯡꯗꯨ ꯍꯥꯡꯗꯣꯛꯇꯨꯅ ꯃꯍꯥꯛ ꯃꯈꯥꯔꯣꯝꯗ ꯑꯁꯨꯝ ꯑꯁꯨꯝ ꯀꯨꯝꯊꯔꯛꯂꯝꯃꯤ꯫ ꯑꯗꯨꯕꯨ ꯍꯦꯟꯅ ꯉꯛꯂꯤꯕꯗꯤ ꯃꯍꯥꯛꯅ ꯂꯥꯛꯂꯤꯕ ꯑꯁꯤ ꯌꯥꯝꯅ ꯅꯤꯡꯊꯤꯖꯔꯝꯃꯤ꯫ ꯇꯁꯦꯡꯅ ꯃꯍꯥꯛꯅ ꯂꯥꯛꯂꯤꯕ ꯂꯝꯕꯤ ꯑꯁꯤ ꯐꯖꯔꯕ ꯀꯣꯅꯨꯡ ꯑꯃ ꯇꯥꯕ ꯂꯝꯕꯤ ꯑꯣꯏꯔꯝꯃꯤ꯫ ꯑꯅꯤꯁꯨꯕ ꯁꯅꯥꯒꯤ ꯊꯣꯡ ꯑꯃꯒꯤ ꯃꯅꯥꯛꯇ ꯐꯖꯔꯕ ꯅꯨꯄꯤ ꯑꯃꯈꯛꯁꯨ ꯂꯦꯞꯇꯨꯅ ꯂꯩꯔꯝꯕ ꯎꯕꯗ ꯑꯍꯃꯗ ꯑꯃꯨꯛꯀ ꯍꯦꯟꯅ ꯑꯉꯛꯄ ꯑꯃꯗꯤ ꯄꯥꯈꯠꯄ ꯐꯥꯎꯔꯝꯃꯤ꯫ ꯀꯔꯤꯒꯤꯗꯤ ꯄꯥꯈꯠꯂꯣꯏ? ꯑꯁꯨꯛ ꯌꯥꯝꯅ ꯂꯨꯅ ꯂꯩꯔꯤꯕ ꯁꯨꯔꯨꯡ ꯑꯁꯤꯗ ꯐꯖꯈ꯭ꯔꯕ ꯅꯨꯄꯤ ꯑꯃ ꯂꯩꯔꯝꯕ ꯍꯥꯏꯕꯁꯤ ꯀꯅꯥꯅꯁꯨ ꯋꯥꯈꯜꯅ ꯂꯥꯝꯕꯗ ꯐꯪꯒꯗꯕ ꯅꯠꯇꯦ꯫ ꯃꯍꯥꯛꯅ ꯄꯥꯈꯠꯅ ꯌꯦꯡꯗꯨꯅ ꯂꯩꯔꯤꯉꯩ ꯅꯨꯄꯤ ꯑꯗꯨꯅ ꯅꯣꯛꯐꯦꯠ ꯇꯧꯅ ꯍꯥꯏꯔꯛꯈꯤ, "ꯔꯥꯖꯀꯨꯃꯥꯔ ꯑꯍꯃꯗ, ꯂꯦꯡꯁꯤꯟꯕꯤꯔꯛꯎ꯫" ꯑꯁꯨꯝ ꯍꯥꯏꯅ ꯍꯥꯏꯔꯛꯄꯗꯗꯤ ꯑꯍꯃꯗꯇꯨ ꯇꯨ ꯈ꯭ꯌꯥꯎ ꯆꯨꯡꯕ ꯃꯈꯩ ꯑꯉꯛꯄ ꯐꯥꯎꯔꯝꯃꯤ꯫ ꯑꯍꯃꯗꯅ ꯃꯇꯧ ꯀꯔꯝꯅ ꯃꯍꯥꯛꯀꯤ ꯃꯃꯤꯡ ꯈꯪꯂꯤꯕꯅꯣ ꯍꯪꯂꯨꯕ ꯃꯇꯝꯗ ꯅꯨꯄꯤꯗꯨꯅ ꯈꯨꯝꯂꯛꯈꯤ, "ꯆꯪꯕꯤꯔꯛꯂꯣ, ꯑꯩꯒꯤ ꯀꯥꯗ ꯆꯠꯁꯤ, ꯑꯗꯨꯒ ꯋꯥꯔꯤ ꯄꯨꯝꯅꯃꯛꯇꯣ ꯑꯩ ꯅꯐꯝꯗ ꯇꯝꯂꯒꯦ꯫" ꯑꯁꯨꯝꯅ ꯍꯥꯏꯗꯨꯅ ꯅꯨꯄꯤ ꯑꯗꯨꯅ ꯂꯝꯖꯤꯡꯗꯨꯅ ꯃꯍꯥꯛꯀꯤ ꯀꯥ ꯇꯝꯅ ꯆꯪꯃꯤꯟꯅꯔꯝꯃꯤ꯫ ꯔꯥꯖꯀꯨꯃꯥꯔ ꯑꯍꯃꯗ ꯅꯨꯄꯤ ꯑꯗꯨꯒꯤ ꯃꯇꯨꯡ ꯏꯟꯅꯗꯨꯅ ꯑꯁꯨꯝ ꯂꯥꯛꯄ ꯃꯇꯝꯗ, ꯑꯆꯧꯕ ꯀꯥ ꯑꯃꯒꯤ ꯃꯅꯨꯡꯗ ꯊꯥꯔꯝꯕ ꯐꯃꯨꯡ ꯑꯃꯗ ꯅꯤꯡꯊꯤꯅ ꯐꯝꯍꯜꯂꯦ꯫ ꯃꯇꯝ ꯑꯗꯨꯗ ꯅꯨꯄꯤ ꯑꯗꯨꯅ ꯑꯁꯨꯝꯅ ꯍꯥꯏꯔꯛꯈꯤ, "ꯔꯥꯖꯀꯨꯃꯥꯔ, ꯑꯩ ꯃꯐꯝ ꯑꯁꯤꯒꯤ ꯍꯦꯂꯣꯏꯅꯤ꯫ ꯑꯩꯒꯤ ꯃꯤꯡꯅ ꯕꯅꯤ ꯀꯧꯏ꯫ ꯑꯩꯒꯤ ꯄꯥꯕꯨꯡꯗꯤ ꯁꯛꯇꯤ ꯌꯥꯝꯅ ꯂꯩ꯫ ꯑꯩꯅ ꯈꯟꯖꯩ, ꯅꯍꯥꯛꯀꯤ ꯈ꯭ꯋꯥꯏꯗꯒꯤ ꯃꯇꯤꯛ ꯆꯥꯕꯤ ꯅꯨꯄꯤꯁꯤ ꯅꯨꯔ ꯅꯤꯍꯥꯔꯗꯒꯤ ꯍꯦꯟꯕ ꯑꯃ ꯁꯣꯏꯗꯅ ꯂꯩꯒꯅꯤ ꯍꯥꯏꯅ ꯈꯜꯂꯤ꯫ ꯑꯗꯨꯒ ꯅꯨꯄꯤ ꯑꯗꯣ ꯑꯩ ꯁꯣꯏꯗꯅ ꯑꯣꯏꯒꯅꯤ ꯍꯥꯏꯅ ꯈꯜꯂꯤ꯫ ꯃꯔꯝ ꯑꯁꯤꯅ, ꯅꯍꯥꯛꯀꯤ ꯇꯦꯟꯖꯩꯗꯨꯅ ꯈ꯭ꯋꯥꯏꯗꯒꯤ ꯁꯥꯟꯅ ꯄꯥꯏꯔꯛꯄ ꯑꯗꯨꯗ, ꯀꯔꯤꯒꯨꯝꯕ ꯅꯍꯥꯛꯅ ꯃꯌꯥꯝꯗꯒꯤ ꯍꯦꯜꯂꯦ ꯍꯥꯏꯕꯗꯨ ꯈꯪꯈ꯭ꯔꯕꯗꯤ, ꯅꯍꯥꯛꯀ ꯅꯨꯔ ꯅꯤꯍꯥꯔꯒ ꯁꯣꯏꯗꯅ ꯂꯨꯍꯣꯡꯈ꯭ꯔꯅꯤ, ꯑꯃꯗꯤ ꯑꯩꯅ ꯈꯟꯖꯔꯤꯕ ꯑꯁꯦ ꯑꯔꯦꯝꯕ ꯇꯥꯔꯦ ꯈꯜꯂꯨꯕꯗ, ꯅꯍꯥꯛꯀꯤ ꯇꯦꯟꯖꯩꯗꯨ ꯑꯩꯅ ꯈꯨꯟꯗꯨꯅ ꯑꯩꯒꯤ ꯃꯐꯝꯁꯤ ꯌꯧꯅꯅꯕ ꯄꯨꯔꯛꯈꯤꯕꯅꯤ꯫ ꯃꯁꯤꯒꯤ ꯈꯨꯗꯣꯡꯆꯥꯕꯁꯤ ꯂꯧꯔꯒ ꯅꯍꯥꯛꯄꯨ ꯑꯩꯅ ꯄꯦꯜꯍꯟꯒꯦ, ꯅꯨꯡꯉꯥꯏꯅ ꯑꯩꯒꯤ ꯏꯄꯨꯔꯣꯏꯕ ꯑꯣꯏꯅ ꯊꯝꯒꯦ ꯈꯜꯂꯤꯕꯅꯤ꯫" ꯍꯦꯂꯣꯏ ꯕꯅꯤꯒꯤ ꯋꯥꯐꯝ ꯇꯥꯔꯨꯕꯗ ꯍꯧꯖꯤꯛꯇꯤ ꯑꯍꯃꯗ ꯚꯥꯞ ꯇꯥꯔꯦ꯫ ꯂꯣꯏꯅꯅ ꯑꯍꯃꯗꯁꯨ ꯅꯨꯔ ꯅꯤꯍꯥꯔꯗꯒꯤ ꯇꯥꯗꯕ ꯃꯁꯛ ꯃꯇꯧꯗꯒꯤ ꯂꯟ ꯊꯨꯝꯗꯒꯤ ꯅꯣꯞꯇ꯭ꯔꯕ ꯑꯃ ꯊꯦꯡꯅꯕ ꯑꯁꯤꯗ ꯈꯨꯗꯛ ꯑꯗꯨꯗ ꯑꯄꯥꯝ ꯅꯨꯡꯁꯤ ꯐꯥꯎꯈ꯭ꯔꯦ꯫ ꯍꯦꯂꯣꯏ ꯑꯗꯨꯅ ꯍꯥꯏꯔꯤꯕꯁꯤꯡ ꯑꯗꯨꯁꯨ ꯌꯥꯅꯤꯡꯕ ꯄꯣꯛꯂꯝꯃꯤ꯫ ꯃꯔꯝ ꯑꯗꯨꯅ ꯃꯍꯥꯛꯅ ꯍꯦꯂꯣꯏ ꯑꯁꯤꯕꯨ ꯃꯍꯥꯛꯀꯤ ꯅꯨꯄꯤ ꯑꯣꯏꯕ ꯄꯥꯝꯂꯦ ꯍꯥꯏꯔꯨꯕꯗ, ꯍꯦꯂꯣꯏ ꯑꯗꯨꯁꯨ ꯌꯥꯝꯅ ꯍꯔꯥꯎꯔꯝꯃꯤ꯫ ꯃꯈꯣꯏ ꯑꯅꯤ ꯃꯇꯩ ꯃꯅꯥꯎ ꯑꯣꯏꯔꯅꯤ ꯈꯜꯂꯨꯕꯗ ꯍꯦꯂꯣꯏ ꯑꯗꯨꯗꯤ ꯃꯍꯥꯛꯅ ꯅꯤꯡꯖꯔꯛꯄ ꯃꯍꯩ ꯌꯥꯜꯂꯦ ꯍꯥꯏꯅ ꯈꯜꯂꯝꯃꯤ꯫ ꯑꯍꯃꯗꯇꯤ ꯊꯣꯛꯂꯤꯕ ꯑꯉꯛꯄ ꯊꯧꯗꯣꯛꯁꯤꯡ ꯑꯁꯤꯗ ꯌꯥꯝꯅꯁꯨ ꯅꯨꯡꯉꯥꯏꯕ ꯐꯥꯎꯔꯝꯃꯤ꯫ ꯃꯍꯥꯛꯀꯤ ꯃꯇꯧ ꯑꯗꯨꯗ ꯍꯦꯂꯣꯏ ꯑꯗꯨꯅ ꯍꯥꯏꯔꯝꯃꯤ, "ꯅꯍꯥꯛꯅ ꯎꯔꯤꯕ, ꯊꯦꯡꯅꯔꯤꯕꯁꯤꯡ ꯑꯁꯤꯗꯤ ꯈꯖꯤꯛꯇꯅꯤ꯫ ꯑꯩꯒꯤ ꯄꯥꯕꯨꯡꯒꯤ ꯀꯣꯅꯨꯡꯗ ꯆꯠꯂꯕꯗꯤ ꯃꯁꯤꯒꯨꯝꯕ ꯂꯤꯁꯤꯡ ꯂꯤꯁꯤꯡ ꯍꯦꯟꯅ ꯐꯖꯔꯕ ꯀꯌꯥ ꯎꯕ ꯐꯪꯗꯧꯔꯤꯕꯅꯤ꯫" ꯑꯁꯨꯝꯅ ꯍꯥꯏꯗꯨꯅ ꯃꯍꯥꯛꯀꯤ ꯃꯅꯥꯏ ꯃꯁꯜ ꯑꯗꯨꯗ ꯆꯥꯅ ꯊꯛꯅꯅꯕ ꯀꯌꯥ ꯁꯦꯝꯍꯟꯗꯨꯅ ꯃꯈꯣꯏ ꯑꯅꯤꯒꯤ ꯂꯨꯍꯣꯡꯅꯅꯕ ꯁꯦꯝ ꯁꯥꯈ꯭ꯔꯦ꯫ ꯂꯨꯍꯣꯡꯕ ꯑꯗꯨꯁꯨ ꯐꯖꯔꯕ ꯍꯦꯂꯣꯏ ꯀꯌꯥ ꯀꯌꯥꯅ ꯅꯨꯡꯁꯤ ꯅꯨꯡꯁꯤꯔꯕ ꯏꯁꯩ ꯀꯌꯥ ꯁꯛꯇꯨꯅ ꯌꯥꯝꯅ ꯆꯥꯎꯅ ꯂꯨꯍꯣꯡꯂꯝꯃꯤ꯫ ꯑꯁꯨꯝꯅ ꯃꯐꯝ ꯑꯁꯤꯗ ꯑꯁꯨꯝ ꯂꯩꯔꯛꯄꯅ ꯊꯥ 6 ꯍꯦꯜꯂꯛꯄ ꯃꯇꯝꯗ ꯑꯍꯃꯗ ꯃꯌꯨꯝ ꯅꯤꯡꯁꯤꯡꯂꯛꯂꯝꯃꯤ꯫ ꯃꯍꯥꯛꯅ ꯍꯥꯏꯔꯝꯃꯤ, "ꯑꯩꯒꯤ ꯅꯨꯡꯁꯤꯕꯤ, ꯑꯩ ꯑꯩꯒꯤ ꯌꯨꯝ ꯌꯥꯝꯅ ꯅꯤꯡꯁꯤꯡꯉꯤ꯫ ꯑꯩꯒꯤ ꯄꯥꯕꯨꯡ ꯑꯃꯗꯤ ꯏꯆꯤꯜ ꯏꯅꯥꯎꯁꯤꯡꯗꯨ ꯀꯝꯗꯧꯅ ꯂꯩꯔꯝꯒꯗꯒꯦ ꯈꯜꯂꯨꯕꯗ ꯑꯩ ꯌꯥꯝꯅ ꯋꯥꯏ꯫ ꯑꯩꯒꯤ ꯄꯥꯕꯨꯡꯅꯁꯨ ꯑꯩꯒꯤ ꯏꯋꯥ ꯏꯄꯥꯎ ꯇꯥꯗꯕꯗ, ꯑꯩꯕꯨ ꯎꯗꯕꯗ ꯌꯥꯝꯅ ꯋꯥꯔꯝꯒꯅꯤ꯫ ꯑꯗꯨꯅ ꯑꯩ ꯌꯨꯝꯗ ꯍꯜꯂꯨꯒꯦ꯫" ꯍꯦꯂꯣꯏ ꯑꯗꯨꯅ ꯃꯍꯥꯛꯀꯤ ꯋꯥꯐꯝꯗꯨ ꯌꯥꯔꯝꯃꯤ꯫ ꯑꯗꯨꯕꯨ ꯃꯐꯝ ꯑꯁꯤꯗ ꯃꯍꯥꯛ ꯍꯦꯂꯣꯏꯒ ꯂꯨꯍꯣꯡꯗꯨꯅ ꯂꯩ ꯍꯥꯏꯕꯁꯤ ꯀꯅꯥ ꯑꯃꯠꯇꯗ ꯈꯪꯍꯟꯒꯅꯨ ꯍꯥꯏꯅ ꯄꯥꯎꯃꯦꯜꯂꯝꯃꯤ꯫ ꯃꯍꯥꯛꯀꯤ ꯅꯨꯄꯤꯕꯨ ꯕꯤꯗꯥꯏ ꯄꯤꯔꯝꯂꯕ ꯃꯇꯨꯡ ꯑꯍꯃꯗ ꯃꯌꯨꯝꯗ ꯂꯥꯛꯂꯝꯃꯤ꯫ ꯃꯍꯥꯛꯄꯨ ꯎꯕꯗ ꯃꯄꯥ ꯏꯕꯨꯡꯉꯣꯗꯨ ꯌꯥꯝꯅ ꯋꯥꯔꯧꯅ ꯁꯣꯟꯖꯔꯝꯃꯤ꯫ ꯑꯍꯃꯗꯅꯁꯨ ꯑꯇꯣꯞꯄ ꯋꯥꯔꯤ ꯀꯌꯥ ꯂꯤꯁꯤꯟꯗꯨꯅ ꯃꯍꯥꯛꯀꯤ ꯑꯔꯣꯟꯕ ꯋꯥꯔꯤꯗꯨ ꯇꯝꯊꯣꯛꯂꯝꯗꯦ꯫ ꯅꯨꯃꯤꯠ ꯈꯔꯅꯤꯒꯤ ꯃꯇꯨꯡꯗ ꯍꯦꯂꯣꯏ ꯑꯗꯨꯒꯤ ꯃꯅꯥꯛꯇ ꯑꯃꯨꯛ ꯆꯠꯅꯤꯡꯂꯛꯄ ꯃꯇꯝꯗꯗꯤ ꯃꯄꯥ ꯑꯗꯨꯅ ꯃꯍꯥꯛꯄꯨ ꯌꯨꯝꯗ ꯑꯗꯨꯃꯛ ꯂꯩꯔꯣ, ꯀꯗꯥꯏꯗ ꯑꯃꯨꯛ ꯆꯠꯀꯗꯧꯔꯤꯕꯅꯣ ꯍꯪꯂꯝꯃꯤ꯫ ꯑꯗꯨꯕꯨ ꯃꯆꯥꯅꯨꯄꯥ ꯑꯗꯨꯗꯤ ꯄꯥꯈꯪꯅꯤ, ꯅꯨꯄꯥ ꯃꯆꯥꯅꯤ, ꯈꯔꯁꯨ ꯀꯣꯏꯖꯁꯅꯨ ꯈꯜꯂꯛꯄꯗꯒꯤ ꯑꯍꯃꯗꯄꯨ ꯈꯥꯝꯂꯝꯗꯦ꯫ ꯑꯍꯃꯗꯁꯨ ꯃꯍꯥꯛꯀꯤ ꯅꯨꯄꯤꯒꯤ ꯃꯅꯥꯛ ꯇꯝꯅ ꯑꯃꯨꯛ ꯂꯥꯛꯂꯝꯃꯤ꯫ ꯃꯇꯧ ꯑꯁꯨꯝꯅ ꯍꯦꯂꯣꯏꯗꯨꯒꯤ ꯃꯅꯥꯛꯇ ꯊꯥ ꯈꯔ ꯑꯃꯨꯛ ꯂꯩꯔꯝꯃꯤ꯫ ꯃꯌꯨꯝꯗꯁꯨ ꯊꯥ ꯈꯔ ꯑꯃꯨꯛ ꯂꯩꯔꯝꯃꯤ꯫ ꯏꯇꯠ ꯇꯠꯇꯅ ꯑꯁꯤꯒꯨꯝꯕ ꯃꯇꯧ ꯑꯁꯤ ꯆꯠꯊꯔꯛꯄꯈꯛ ꯅꯠꯇꯅ ꯑꯍꯃꯗꯇꯨ ꯃꯁꯛ ꯃꯇꯧ, ꯐꯤꯕꯝ ꯃꯨꯔꯇꯤ ꯍꯦꯟꯅ ꯍꯦꯟꯅ ꯐꯖꯕ ꯍꯦꯟꯒꯠꯂꯛꯂꯝꯃꯤ꯫ ꯃꯗꯨ ꯎꯕꯗ ꯃꯄꯥꯕꯨꯡ ꯁꯨꯜꯇꯥꯟ ꯑꯗꯨꯒꯤ ꯑꯁꯥꯟꯕ ꯃꯅꯥꯏ ꯑꯃꯗꯤ ꯌꯥꯝꯅ ꯀꯜꯂꯛꯂꯝꯃꯤ꯫ ꯃꯔꯝ ꯑꯗꯨꯅ ꯃꯕꯨꯛ ꯐꯠꯇ꯭ꯔꯕ ꯑꯁꯥꯟꯕ ꯃꯅꯥꯏ ꯑꯗꯨꯅ ꯁꯨꯜꯇꯥꯟꯗ ꯑꯁꯨꯝꯅ ꯍꯥꯏꯖꯤꯜꯂꯝꯃꯤ, "ꯏꯅꯤꯡꯊꯧ, ꯏꯅꯤꯡꯊꯧꯒꯤ ꯏꯆꯥꯅꯨꯄꯥ ꯑꯇꯣꯝꯕꯁꯤ ꯆꯦꯛꯁꯤꯟꯕꯤꯌꯨ꯫ ꯅꯣꯡꯃꯗꯤ ꯁꯣꯏꯗꯅ ꯃꯍꯥꯛꯅ ꯅꯤꯡꯊꯧ ꯈꯨꯕꯝꯁꯤ ꯌꯥꯝꯅ ꯊꯥꯖꯗꯅ ꯃꯨꯜꯂꯛꯀꯗꯧꯔꯤ꯫ ꯃꯍꯥꯛꯅ ꯃꯁꯛ ꯃꯇꯧ ꯍꯣꯡꯂꯛꯂꯤꯕ, ꯂꯝꯆꯠ ꯁꯥꯖꯠ ꯑꯍꯣꯡꯕ ꯎꯔꯛꯂꯤꯕ, ꯑꯌꯥꯝꯕ ꯃꯇꯝꯗ ꯀꯗꯥꯏꯗꯅꯣ ꯈꯪꯗꯕ ꯃꯐꯝꯗ ꯆꯠꯂꯤꯕꯁꯦ ꯑꯆꯝꯕ ꯑꯃꯗꯤ ꯑꯣꯏꯔꯣꯏ꯫" ꯃꯍꯥꯛꯀꯤ ꯋꯥꯐꯝꯁꯤ ꯑꯍꯥꯟꯕꯗꯗꯤ ꯁꯨꯜꯇꯥꯟꯅ ꯊꯥꯖꯔꯝꯗꯦ꯫ ꯑꯗꯨꯕꯨ ꯃꯍꯥꯛꯅ ꯍꯥꯏꯔꯤꯕꯁꯤ ꯑꯁꯨꯝ ꯑꯆꯨꯝꯕ ꯃꯥꯟꯁꯤꯜꯂꯛꯄ ꯑꯍꯃꯗꯀꯤ ꯃꯇꯧ ꯑꯗꯨꯗ ꯑꯀꯣꯟꯕꯗꯗꯤ ꯊꯥꯖꯔꯝꯃꯤ꯫ ꯃꯇꯝ ꯑꯗꯨꯗ ꯁꯨꯜꯇꯥꯟ ꯃꯊꯥ ꯌꯥꯝꯅ ꯁꯥꯔꯝꯃꯤ꯫ ꯎꯄꯥꯏ ꯂꯩꯇ꯭ꯔꯗꯨꯅ ꯃꯥꯏꯕꯤ ꯑꯃ ꯀꯧꯗꯨꯅ ꯃꯥꯏꯕꯤ ꯑꯗꯨꯗ ꯃꯆꯥꯅꯨꯄꯥꯅ ꯆꯠꯂꯤꯕꯗꯨ ꯀꯗꯥꯏꯗꯅꯣ, ꯀꯔꯤ ꯇꯧꯕꯅꯣ ꯍꯥꯏꯕꯅꯆꯤꯡꯕ ꯊꯤꯒꯠꯂꯨ ꯍꯥꯏꯗꯨꯅ ꯌꯥꯊꯪ ꯄꯤꯔꯝꯃꯤ꯫ ꯃꯥꯏꯕꯤ ꯑꯗꯨꯅ ꯑꯍꯃꯗꯅ ꯆꯠꯂꯤꯕ ꯃꯐꯝꯗꯨ ꯀꯗꯥꯏꯗꯅꯣ ꯍꯥꯏꯕ ꯃꯍꯥꯛꯀꯤ ꯃꯍꯩꯅ ꯎꯕ ꯐꯪꯂꯝꯃꯤ꯫ ꯈꯨꯗꯛꯇ ꯃꯥꯏꯕꯤꯗꯨ ꯑꯍꯃꯗꯅ ꯍꯦꯛ ꯍꯦꯛ ꯂꯥꯛꯄ ꯃꯐꯝ ꯑꯗꯨꯗ ꯂꯥꯛꯂꯝꯃꯤ꯫ ꯅꯨꯡꯕꯤ ꯅꯨꯡꯖꯥꯎ ꯀꯌꯥ ꯂꯩꯕ ꯃꯐꯝ ꯑꯗꯨꯒꯤ ꯑꯁꯣꯡꯕ ꯃꯔꯛꯇ ꯂꯨꯝꯗꯨꯅ ꯀꯔꯤ ꯀꯔꯤ ꯇꯧꯔꯛꯄꯅꯣ ꯌꯦꯡꯗꯨꯅ ꯂꯩꯔꯝꯃꯤ꯫ ꯏꯀꯨꯏ ꯀꯨꯏꯗꯅ ꯑꯍꯃꯗ ꯂꯥꯛꯂꯝꯃꯤ꯫ ꯑꯗꯨꯒ ꯅꯨꯡꯖꯥꯎ ꯃꯔꯛ ꯑꯗꯨꯗ ꯎꯅ ꯎꯅ ꯑꯗꯨꯃꯛ ꯃꯥꯡꯈꯤꯔꯝꯃꯤ꯫ ꯃꯥꯏꯕꯤ ꯑꯗꯨꯅ ꯆꯦꯟꯁꯤꯟꯗꯨꯅ ꯃꯐꯝ ꯑꯗꯨꯗ ꯀꯣꯏꯌꯦꯡ ꯌꯦꯡꯕ ꯃꯇꯝꯗ ꯀꯔꯤꯒꯨꯝꯕ ꯑꯃꯠꯇ ꯎꯕ ꯐꯪꯂꯝꯗꯦ꯫ ꯐꯪꯁꯨ ꯐꯪꯂꯣꯏ, ꯃꯔꯝꯗꯤ ꯍꯦꯂꯣꯏ ꯑꯗꯨꯒꯤ ꯃꯇꯤꯛ ꯃꯌꯥꯏꯅ ꯁꯨꯔꯨꯡ ꯑꯗꯨ ꯆꯪꯕ ꯌꯥꯒꯗꯕ ꯃꯐꯝ ꯑꯗꯨꯗꯤ ꯀꯅꯥꯁꯨ ꯎꯍꯟꯗꯦ, ꯑꯍꯃꯗꯈꯛ ꯅꯠꯇꯅ꯫ ꯎꯄꯥꯏ ꯂꯩꯇ꯭ꯔꯕ ꯃꯥꯏꯕꯤꯗꯨ ꯃꯐꯝꯗꯨꯒꯤ ꯆꯥꯎꯔꯥꯛꯄ ꯃꯔꯝ ꯀꯨꯞꯅ ꯊꯤꯒꯠꯂꯕ ꯃꯇꯨꯡꯗ ꯀꯣꯅꯨꯡꯗ ꯍꯜꯂꯛꯇꯨꯅ ꯁꯨꯜꯇꯥꯟ ꯑꯗꯨꯗ ꯑꯁꯨꯝꯅ ꯇꯝꯃꯤ, "ꯏꯅꯤꯡꯊꯧ, ꯅꯍꯥꯛꯀꯤ ꯅꯆꯥꯅꯨꯄꯥꯗꯨꯅ ꯆꯠꯂꯤꯕ ꯃꯐꯝꯗꯨ ꯑꯆꯧꯕ ꯅꯨꯡꯖꯥꯎ ꯀꯌꯥ ꯂꯩꯕ ꯃꯐꯝꯗꯅꯤ꯫ ꯃꯐꯝꯗꯨ ꯑꯩꯅ ꯑꯁꯨꯝ ꯌꯦꯡꯕꯗ ꯍꯦꯂꯣꯏ ꯑꯃꯗꯤ ꯍꯤꯡꯆꯥꯕꯒꯤ ꯂꯩꯐꯝ ꯁꯣꯏꯗꯅ ꯑꯣꯏꯒꯅꯤ꯫" ꯃꯥꯏꯕꯤꯗꯨꯒꯤ ꯍꯩꯁꯤꯡꯕꯗꯨꯗ ꯁꯨꯜꯇꯥꯟ ꯑꯗꯨꯅ ꯑꯆꯧꯕ ꯃꯅꯥ ꯃꯊꯨꯝ ꯄꯤꯔꯝꯃꯤ꯫ ꯃꯈꯥ ꯇꯥꯔꯛꯄꯗ ꯃꯥꯏꯕꯤꯗꯨ ꯈꯣꯡꯂꯩ ꯊꯨꯅ ꯁꯨꯔꯨꯡ ꯑꯗꯨꯒꯤ ꯃꯅꯥꯛꯇ ꯑꯃꯨꯛ ꯍꯜꯂꯛꯇꯨꯅ ꯃꯐꯝ ꯑꯃꯗ ꯂꯣꯠꯇꯨꯅ ꯂꯩꯈ꯭ꯔꯦ꯫ ꯃꯅꯨꯡꯗꯒꯤ ꯑꯍꯃꯗ ꯍꯦꯛ ꯊꯣꯔꯛꯄ ꯎꯕꯒ ꯃꯐꯝ ꯑꯗꯨꯗ ꯌꯥꯝꯅ ꯁꯣꯜꯂꯕꯤ ꯍꯅꯨꯕꯤ ꯑꯃ ꯁꯥꯗꯨꯅ ꯑꯁꯨꯝꯅ ꯀꯧꯔꯛꯂꯝꯃꯤ, "ꯏꯕꯨꯡꯉꯣ, ꯑꯩꯁꯤ ꯏꯁꯥ ꯌꯥꯝꯅ ꯅꯨꯡꯉꯥꯏꯇ꯭ꯔꯦ, ꯅꯤꯡꯊꯤꯖꯅ ꯆꯠꯄꯁꯨ ꯉꯝꯗ꯭ꯔꯦ ꯍꯥꯏꯔꯝꯃꯤ꯫ ꯑꯍꯜ ꯑꯣꯏꯔꯕꯤ ꯅꯨꯄꯤ ꯑꯗꯨꯅ ꯑꯁꯨꯝꯅ ꯀꯧꯔꯛꯄ ꯑꯗꯨꯗꯗꯤ ꯑꯍꯃꯗ ꯁꯨꯔꯨꯡ ꯑꯗꯨꯗ ꯂꯩꯔꯤꯕ ꯃꯅꯥꯏ ꯃꯁꯜ ꯈꯔ ꯀꯧꯊꯣꯛꯇꯨꯅ ꯍꯅꯨꯕꯤ ꯑꯗꯨꯕꯨ ꯁꯨꯔꯨꯡ ꯑꯗꯨꯗ ꯄꯨꯁꯤꯟꯍꯜꯂꯝꯃꯤ꯫ ꯃꯐꯝ ꯑꯗꯨꯗ ꯍꯦꯂꯣꯏ ꯕꯅꯤꯅ ꯃꯍꯥꯛꯀꯤ ꯃꯅꯥꯏ ꯃꯁꯜꯁꯤꯡ ꯑꯗꯨꯗ ꯅꯨꯄꯤ ꯑꯗꯨꯕꯨ ꯄꯣꯊꯥꯁꯪꯗ ꯊꯝꯅꯅꯕ ꯈꯪꯍꯜꯂꯝꯃꯤ꯫ ꯑꯗꯨꯒ ꯃꯍꯥꯛꯅ ꯂꯣꯟꯅ ꯑꯍꯃꯗꯇ ꯆꯤꯔꯣꯜ ꯇꯧꯔꯝꯃꯤ꯫ "ꯃꯁꯤꯒꯤ ꯅꯨꯄꯤ ꯑꯁꯤ ꯅꯥꯁꯤꯟꯅꯔꯤꯕꯅꯤ, ꯅꯍꯥꯛꯄꯨ ꯌꯦꯡꯁꯤꯟꯕ ꯂꯥꯛꯂꯤꯕꯅꯤ꯫ ꯃꯍꯥꯛꯅ ꯅꯉꯣꯟꯗ ꯁꯣꯏꯗꯅ ꯈꯨꯗꯣꯡꯊꯤꯕ ꯄꯤꯔꯛꯀꯗꯧꯔꯤ꯫" ꯑꯗꯨꯕꯨ ꯐꯠꯇꯕ ꯋꯥꯈꯜ ꯈꯟꯕ ꯍꯩꯇꯕ ꯑꯍꯃꯗꯅ ꯈꯜꯂꯝꯃꯤ, ꯃꯍꯥꯛꯅ ꯀꯅꯥꯗꯁꯨ ꯂꯥꯜꯂꯨꯕ ꯂꯩꯇꯦ, ꯑꯗꯨꯅ ꯃꯉꯣꯟꯗ ꯀꯅꯥꯃꯠꯇꯅ ꯐꯠꯇꯕ ꯇꯧꯔꯛꯂꯣꯏ ꯈꯟꯗꯣꯛꯂꯝꯃꯤ꯫ ꯃꯔꯝ ꯑꯗꯨꯅ ꯋꯥꯈꯜ ꯏꯌꯥꯡ ꯌꯥꯡꯅ ꯃꯌꯨꯝꯗ ꯍꯟꯈ꯭ꯔꯦ꯫ ꯍꯦꯂꯣꯏ ꯕꯅꯤꯅꯁꯨ ꯃꯍꯥꯛꯀꯤ ꯃꯅꯥꯏ ꯃꯁꯜ ꯑꯗꯨꯗ ꯏꯐꯨꯠꯀꯤ ꯏꯁꯤꯡ ꯄꯤꯊꯛꯇꯨꯅ ꯃꯁꯥ ꯀꯜꯍꯟꯅꯕ ꯍꯥꯏꯔꯝꯃꯤ꯫ ꯃꯗꯨ ꯊꯛꯂꯨꯕꯗꯒꯤ ꯍꯅꯨꯕꯤ ꯑꯗꯨꯁꯨ ꯃꯁꯥ ꯀꯟꯈꯠꯂꯦ, ꯃꯌꯨꯝꯗ ꯍꯟꯕ ꯉꯝꯂꯒꯅꯤ, ꯍꯜꯂꯒꯦ ꯍꯥꯏꯗꯨꯅ ꯍꯟꯈ꯭ꯔꯦ꯫ ꯀꯣꯅꯨꯡ ꯌꯧꯕꯒꯗꯤ ꯁꯨꯜꯇꯥꯟ ꯑꯗꯨꯗ ꯃꯥꯏꯕꯤ ꯑꯗꯨꯅ ꯍꯥꯏꯔꯝꯃꯤ, "ꯏꯅꯤꯡꯊꯧ, ꯅꯍꯥꯛꯀꯤ ꯅꯆꯥꯅꯨꯄꯥ ꯑꯁꯤꯗꯤ ꯂꯟ ꯊꯨꯝ ꯆꯤꯡꯃꯨꯛ ꯋꯥꯡꯅ ꯄꯩꯕ ꯃꯐꯝ ꯑꯃꯗ ꯂꯩꯔꯝꯂꯦ꯫ ꯆꯦꯛꯁꯤꯜꯂꯨ ꯏꯅꯤꯡꯊꯧ, ꯏꯅꯤꯡꯊꯧꯒꯤ ꯈꯨꯕꯝ ꯑꯁꯤ ꯁꯣꯏꯗꯅ ꯃꯍꯥꯛꯅ ꯂꯧꯔꯒꯦ ꯍꯥꯏꯔꯛꯂꯅꯤꯗꯣ꯫" ꯑꯄꯣꯛꯄ ꯃꯆꯥꯕꯨ ꯐꯩ ꯈꯪꯂꯕꯁꯨ, ꯃꯥꯏꯕꯤ ꯑꯗꯨꯅ ꯑꯁꯨꯝꯅ ꯍꯥꯏꯔꯛꯄ ꯑꯁꯤꯗꯗꯤ ꯊꯥꯖꯗꯕꯁꯨ ꯉꯝꯂꯛꯇ꯭ꯔꯦ꯫ ꯍꯥꯠꯇꯣꯛꯈ꯭ꯔꯁꯤꯔꯥ ꯍꯥꯏꯅ ꯐꯥꯎꯕ ꯃꯍꯥꯛꯀꯤ ꯐꯝꯅꯥꯏꯕ ꯑꯃꯅ ꯍꯥꯏꯔꯛꯂꯝꯃꯤ꯫ ꯑꯗꯨꯕꯨ ꯃꯥꯏꯕꯤ ꯑꯗꯨꯅ ꯑꯇꯣꯞꯄ ꯎꯄꯥꯏ ꯑꯃ ꯇꯧꯕ ꯌꯥꯕ ꯑꯃꯗꯤ ꯂꯩꯔꯤ ꯍꯥꯏꯅ ꯍꯥꯏꯔꯝꯃꯤ꯫ ꯎꯄꯥꯏ ꯑꯗꯨꯗꯤ ꯃꯆꯥꯅꯨꯄꯥ ꯑꯗꯨꯗ ꯄꯨꯕ ꯊꯥꯡꯕ ꯉꯝꯂꯣꯏꯗꯕ ꯑꯃꯗꯤ ꯃꯤꯑꯣꯏꯕꯅ ꯄꯤꯕ ꯉꯝꯂꯣꯏꯗꯕ ꯄꯣꯠꯁꯛ ꯀꯌꯥ ꯄꯤꯌꯨ ꯍꯥꯏꯗꯨꯅ ꯆꯀ꯭ꯔꯤ ꯇꯧꯁꯤꯜꯂꯨ꯫ ꯃꯇꯝ ꯑꯗꯨꯗ ꯃꯍꯥꯛꯀꯤ ꯅꯨꯄꯤ ꯍꯦꯂꯣꯏ ꯑꯗꯨꯅ ꯂꯣꯏꯅꯃꯛ ꯄꯤꯔꯛꯀꯅꯤ꯫ ꯑꯗꯨꯕꯨ ꯃꯍꯥꯛꯅ ꯄꯤꯕ ꯉꯝꯕ ꯑꯣꯏꯔꯕꯁꯨ ꯆꯀ꯭ꯔꯤ ꯀꯟꯃꯜꯂꯕꯗꯤ ꯑꯀꯣꯟꯕꯗ ꯍꯦꯂꯣꯏꯗꯨ ꯁꯣꯏꯗꯅ ꯁꯥꯎꯔꯛꯀꯅꯤ꯫ ꯑꯃꯗꯤ ꯅꯍꯥꯛꯀꯤ ꯅꯆꯥꯅꯨꯄꯥ ꯑꯗꯨꯁꯨ ꯃꯐꯝ ꯑꯗꯨꯗꯒꯤ ꯁꯣꯏꯗꯅ ꯁꯥꯎꯗꯨꯅ ꯇꯥꯟꯊꯣꯔꯛꯀꯅꯤ ꯍꯥꯏꯅ ꯍꯥꯏꯔꯝꯃꯤ꯫ ꯃꯗꯨꯅ ꯐꯔꯅꯤ ꯈꯜꯂꯗꯨꯅ ꯁꯨꯜꯇꯥꯟꯅ ꯃꯊꯪꯒꯤ ꯅꯨꯃꯤꯠꯇ ꯃꯍꯥꯛꯀꯤ ꯃꯆꯥꯅꯨꯄꯥ ꯑꯗꯨꯅ ꯆꯠꯂꯝꯗꯥꯏ ꯃꯇꯝꯗ ꯀꯧꯁꯤꯜꯂꯝꯃꯤ꯫ ꯑꯗꯨꯒ ꯌꯥꯝꯅ ꯁꯛꯇꯤ ꯂꯩꯔꯕ ꯗꯝꯕꯨꯔ ꯑꯃꯈꯛ ꯄꯤꯌꯨ ꯍꯥꯏꯅ ꯍꯥꯏꯔꯝꯃꯤ꯫ ꯗꯝꯕꯨꯔ ꯑꯗꯨꯒꯤ ꯃꯇꯤꯛ ꯃꯌꯥꯏꯗꯤ ꯗꯝꯕꯨꯔ ꯑꯁꯤ ꯄꯥꯏꯁꯤꯟꯕ ꯃꯇꯝꯗ ꯈꯨꯕꯥꯛ ꯃꯅꯨꯡꯗ ꯆꯟꯒꯗꯕꯅꯤ꯫ ꯑꯗꯨꯕꯨ ꯇꯤꯡꯊꯣꯔꯛꯄ ꯃꯇꯝꯗꯗꯤ ꯇꯦꯡꯒꯣꯜ ꯂꯤꯁꯤꯡ ꯀꯌꯥ ꯃꯈꯥꯗ ꯎꯔꯨꯝ ꯂꯥꯡꯗꯨꯅ ꯂꯩꯕ ꯌꯥꯒꯗꯕ ꯑꯣꯏꯒꯗꯕꯅꯤ ꯍꯥꯏꯅ ꯍꯥꯏꯔꯝꯃꯤ꯫ ꯃꯄꯥꯒꯤ ꯋꯥꯐꯝ ꯑꯗꯨꯗ ꯑꯍꯃꯗ ꯃꯊꯥ ꯁꯥꯔꯝꯃꯤ꯫ ꯃꯍꯥꯛꯀꯤ ꯅꯨꯄꯤ ꯍꯦꯂꯣꯏ ꯑꯗꯨꯅ ꯐꯥꯎꯕ ꯃꯁꯤꯗꯤ ꯄꯤꯕ ꯉꯝꯂꯣꯏ ꯈꯟꯗꯨꯅ ꯂꯩꯔꯤꯉꯩ ꯃꯇꯝ ꯑꯁꯤꯗ ꯃꯄꯥꯅ ꯑꯃꯨꯛ ꯃꯈꯥ ꯇꯥꯔꯛꯈꯤ, "ꯅꯍꯥꯛꯀꯤ ꯅꯨꯄꯤꯗꯨ ꯍꯦꯂꯣꯏꯅꯤꯅ ꯁꯛꯇꯤ ꯌꯥꯝꯅ ꯂꯩꯔꯝꯒꯅꯤ꯫ ꯃꯉꯣꯟꯗ ꯍꯥꯏꯌꯨ, ꯑꯗꯨꯒ ꯑꯩꯒꯤ ꯏꯅꯥꯛꯇ ꯄꯨꯔꯛꯀꯗꯕꯅꯤ꯫" ꯃꯇꯝ ꯑꯁꯤꯗ ꯑꯍꯃꯗꯅꯁꯨ ꯈꯪꯂꯦ ꯃꯗꯨꯗꯤ ꯃꯍꯥꯛꯀꯤ ꯃꯄꯥꯕꯨꯡꯅ ꯃꯍꯥꯛꯀꯤ ꯅꯨꯄꯤꯗꯨ ꯍꯦꯂꯣꯏꯅꯤ ꯍꯥꯏꯕꯁꯤ꯫ ꯎꯄꯥꯏ ꯂꯩꯇ꯭ꯔꯗꯨꯅ ꯃꯍꯥꯛ ꯋꯥꯈꯜ ꯅꯨꯡꯉꯥꯏꯇꯅ ꯍꯦꯂꯣꯏ ꯑꯗꯨꯒꯤ ꯃꯅꯥꯛꯇ ꯂꯥꯛꯂꯝꯃꯤ, ꯑꯗꯨꯒ ꯋꯥꯔꯤ ꯄꯨꯝꯅꯃꯛ ꯇꯝꯂꯝꯃꯤ꯫ ꯃꯍꯥꯛꯀꯤ ꯅꯨꯄꯤ ꯑꯗꯨꯅꯗꯤ ꯃꯍꯥꯛꯀꯤ ꯃꯍꯩꯒꯤ ꯃꯇꯦꯡꯅ ꯄꯣꯠꯁꯛ ꯑꯗꯨ ꯈꯨꯗꯛꯇ ꯄꯨꯊꯣꯛꯇꯨꯅ ꯑꯍꯃꯗꯇ ꯄꯤꯔꯝꯃꯤ꯫ ꯑꯍꯃꯗ ꯍꯔꯥꯎꯔꯗꯨꯅ ꯃꯍꯥꯛꯀꯤ ꯅꯨꯄꯤꯗ ꯕꯤꯗꯥꯏ ꯄꯤꯔꯝꯂꯕ ꯃꯇꯨꯡ ꯃꯄꯥꯕꯨꯡꯒꯤ ꯃꯅꯥꯛꯇ ꯑꯃꯨꯛ ꯂꯥꯛꯂꯝꯃꯤ, ꯑꯗꯨꯒ ꯄꯣꯠꯇꯨ ꯄꯤꯔꯝꯃꯤ꯫ ꯃꯇꯝ ꯑꯗꯨꯗ ꯁꯨꯜꯇꯥꯟꯗꯨ ꯑꯉꯛꯄ ꯐꯥꯎꯔꯝꯃꯤ, ꯑꯗꯨꯕꯨ ꯇꯧꯒꯦ ꯈꯟꯈ꯭ꯔꯕ ꯆꯀ꯭ꯔꯤꯅꯤ, ꯃꯈꯥ ꯇꯥꯅ ꯑꯃꯨꯛ ꯍꯥꯏꯕ ꯍꯧꯔꯛꯂꯝꯃꯤ, "ꯏꯕꯨꯡꯉꯣ, ꯅꯍꯥꯛꯀꯤ ꯅꯨꯄꯤ ꯑꯗꯨ ꯑꯩꯅ ꯇꯥꯕꯗ ꯅꯣꯡꯁꯥꯁꯤꯡꯅ ꯀꯣꯏꯁꯤꯟꯗꯨꯅ ꯊꯝꯕ ꯏꯐꯨꯠꯇꯨꯗꯒꯤ ꯊꯣꯔꯛꯄ ꯇꯁꯦꯡ ꯇꯁꯦꯡꯂꯕ ꯏꯁꯤꯡꯗꯨ ꯊꯛꯏ ꯍꯥꯏꯕꯒꯤ ꯄꯥꯎ ꯑꯃ ꯇꯥꯏ꯫ ꯑꯗꯨꯗꯁꯨ ꯅꯠꯇꯅ ꯏꯁꯤꯡ ꯑꯗꯨꯅ ꯑꯅꯥꯕ ꯀꯌꯥꯁꯨ ꯐꯍꯜꯂꯤ ꯍꯥꯏ꯫ ꯑꯗꯨꯅ ꯃꯗꯨꯃꯇꯪꯒ ꯑꯩꯉꯣꯟꯗ ꯄꯤꯌꯨꯅꯦ꯫" ꯍꯟꯗꯛꯁꯨ ꯑꯍꯃꯗ ꯃꯍꯥꯛꯀꯤ ꯅꯨꯄꯤꯒꯤ ꯃꯅꯥꯛꯇ ꯂꯥꯛꯂꯝꯃꯤ, ꯑꯗꯨꯒ ꯋꯥꯔꯤ ꯄꯨꯝꯅꯃꯛ ꯇꯝꯂꯝꯃꯤ꯫ ꯍꯟꯗꯛꯇꯤ ꯃꯍꯥꯛꯀꯤ ꯅꯨꯄꯤ ꯑꯗꯨꯅ ꯏꯁꯤꯡ ꯑꯗꯨꯒꯤ ꯂꯩꯐꯝ ꯇꯥꯛꯂꯛꯂꯝꯃꯤ꯫ ꯃꯗꯨꯗ ꯇꯧꯒꯗꯕ ꯄꯨꯝꯅꯃꯛ ꯂꯣꯏꯅꯃꯛ ꯇꯥꯛꯄꯤꯔꯦ꯫ ꯃꯊꯪꯒꯤ ꯑꯌꯨꯛ ꯑꯉꯟꯕꯗ ꯑꯍꯃꯗ ꯁꯒꯣꯜ ꯑꯃ ꯊꯧꯗꯨꯅ ꯈꯥꯎꯖꯥꯎ ꯑꯃꯗ ꯁꯥꯗꯣꯡ ꯀꯌꯥ ꯍꯥꯞꯇꯨꯅ ꯃꯍꯥꯛꯀꯤ ꯅꯨꯄꯤꯅ ꯇꯥꯛꯄ ꯃꯥꯏꯀꯩ ꯑꯗꯣꯝꯗ ꯁꯒꯣꯜ ꯊꯧꯔꯛꯂꯝꯃꯤ꯫ ꯀꯥꯏꯅꯊꯪꯗ ꯃꯐꯝꯗꯨ ꯌꯧꯔꯕꯗ ꯆꯥꯎ ꯁꯥꯡꯂꯕ, ꯇꯝꯊꯤꯔꯕ ꯅꯣꯡꯁꯥ ꯀꯌꯥ ꯉꯪꯂ ꯉꯪꯂꯗꯨꯅ ꯏꯐꯨꯠ ꯑꯗꯨꯒꯤ ꯑꯀꯣꯏꯕꯗ ꯂꯩꯔꯝꯕ ꯎꯔꯦ꯫ ꯅꯣꯡꯁꯥꯁꯤꯡ ꯑꯗꯨꯅꯁꯨ ꯑꯍꯃꯗꯄꯨ ꯎꯔꯗꯨꯅ ꯆꯥꯒꯗꯕꯒꯤ ꯃꯍꯥꯛ ꯇꯝꯅ ꯆꯦꯟꯁꯤꯜꯂꯛꯂꯝꯃꯤ꯫ ꯑꯗꯨꯕꯨ ꯑꯍꯃꯗꯅ ꯌꯥꯝꯅ ꯍꯩꯅ ꯁꯤꯡꯅ ꯁꯥꯗꯣꯡꯁꯤꯡꯗꯨ ꯅꯥꯛ ꯌꯦꯠꯇ ꯆꯥꯏꯊꯣꯛꯂꯨꯕꯗ, ꯅꯣꯡꯁꯥꯁꯤꯡꯗꯨ ꯁꯥꯗꯣꯡꯁꯤꯡ ꯑꯗꯨ ꯃꯨꯟꯅ ꯃꯨꯟꯅꯗꯨꯅ ꯆꯥꯗꯨꯅ ꯂꯩꯈ꯭ꯔꯦ꯫ ꯃꯗꯨꯒꯤ ꯇꯥꯟꯖꯥꯗꯨ ꯂꯧꯗꯨꯅ ꯑꯍꯃꯗꯅ ꯁꯒꯣꯜꯗꯒꯤ ꯀꯨꯝꯊꯗꯨꯅ ꯏꯐꯨꯠ ꯑꯗꯨꯗꯒꯤ ꯏꯁꯤꯡ ꯈꯨꯖꯣꯛ ꯑꯃ ꯁꯣꯛꯇꯨꯅ ꯁꯒꯣꯜꯗ ꯀꯥꯈꯠꯇꯨꯅ ꯅꯣꯡꯁꯥꯁꯤꯡ ꯑꯗꯨꯅ ꯁꯥꯗꯣꯡꯁꯤꯡ ꯆꯥꯕ ꯂꯣꯏꯗ꯭ꯔꯤꯉꯩ ꯊꯧꯗꯣꯔꯛꯂꯝꯃꯤ꯫ ꯑꯍꯃꯗ ꯃꯍꯥꯛꯀꯤ ꯃꯌꯨꯝ ꯀꯣꯅꯨꯡ ꯇꯝꯅ ꯂꯥꯛꯂꯝꯃꯤ꯫ ꯃꯄꯥꯕꯨꯡ ꯑꯗꯨꯗ ꯏꯁꯤꯡ ꯑꯗꯨ ꯀꯠꯂꯝꯃꯤ꯫ ꯁꯨꯜꯇꯥꯟ ꯍꯔꯥꯎꯕꯗꯤ ꯂꯥꯏꯔꯗꯅ ꯀꯂꯛꯄ ꯄꯦꯟꯗꯕ ꯑꯃ ꯐꯥꯎꯔꯛꯂꯦ꯫ ꯀꯔꯤ ꯀꯝꯗꯧꯅꯤ? ꯍꯟꯗꯛꯇꯤ ꯈꯟꯐꯝ ꯈꯪꯗꯗꯨꯅ ꯃꯥꯏꯕꯤꯗꯨꯒꯤ ꯃꯅꯥꯛꯇ ꯆꯠꯇꯨꯅ ꯍꯪꯂꯝꯃꯤ꯫ ꯃꯥꯏꯕꯤ ꯑꯗꯨꯅ ꯇꯥꯛꯂꯛꯄꯒꯤ ꯃꯇꯨꯡ ꯏꯟꯅ ꯁꯨꯜꯇꯥꯟ ꯃꯆꯥꯅꯨꯄꯥ ꯑꯗꯨꯗ ꯍꯟꯗꯛꯇꯤ ꯆꯥꯎꯕ ꯍꯦꯟꯗꯕ ꯃꯤꯑꯣꯏ ꯑꯃ, ꯃꯅꯝ ꯄꯣꯟꯕ, ꯃꯀꯣꯏꯁꯨ ꯈꯨꯗꯨꯞ 30 ꯁꯥꯡꯕ, ꯑꯗꯨꯒ ꯂꯦꯡꯖꯨꯝꯗꯅ ꯌꯣꯠꯆꯥꯛ ꯃꯣꯟ 100 100 ꯊꯥꯡꯕ ꯉꯝꯒꯗꯕ ꯑꯃ ꯄꯨꯔꯛꯎ ꯍꯥꯏꯅ ꯌꯥꯊꯪ ꯇꯥꯎꯊꯔꯝꯃꯤ꯫ ꯍꯟꯗꯛꯇꯤ ꯑꯍꯃꯗ ꯎꯄꯥꯏ ꯂꯩꯔꯔꯣꯏ ꯈꯜꯂꯦ꯫ ꯃꯄꯥꯅ ꯍꯥꯏꯔꯛꯂꯤꯕ ꯋꯥꯐꯝ ꯑꯁꯤ ꯀꯗꯥꯏꯗꯒꯤ ꯊꯤꯔꯨꯒꯅꯤ ꯈꯜꯂꯨꯕꯗ ꯃꯊ꯭ꯋꯥꯏ ꯌꯥꯝꯅ ꯅꯨꯡꯉꯥꯏꯇꯅ ꯃꯍꯥꯛꯀꯤ ꯅꯨꯄꯤ ꯍꯦꯂꯣꯏ ꯑꯗꯨꯒꯤ ꯃꯅꯥꯛꯇ ꯂꯥꯛꯂꯝꯃꯤ꯫ ꯑꯗꯨꯒ ꯃꯍꯥꯛꯀꯤ ꯅꯨꯄꯤꯗ ꯃꯄꯥꯅ ꯍꯥꯏꯔꯛꯂꯤꯕ ꯑꯄꯥꯝꯕꯗꯨ ꯌꯥꯝꯅ ꯅꯨꯡꯉꯥꯏꯇꯅ ꯇꯝꯂꯝꯃꯤ꯫ ꯑꯗꯨꯕꯨ ꯍꯦꯂꯣꯏ ꯑꯗꯨꯅꯗꯤ ꯌꯥꯝꯅ ꯏꯪꯅ ꯇꯞꯅ ꯑꯁꯨꯝꯅ ꯈꯨꯝꯂꯛꯂꯝꯃꯤ, "ꯅꯍꯥꯛꯀꯤ ꯅꯄꯥꯕꯨꯡꯅ ꯍꯥꯏꯔꯛꯂꯤꯕ ꯃꯤꯑꯣꯏ ꯑꯗꯨ ꯑꯇꯩ ꯀꯅꯥꯁꯨ ꯅꯠꯇꯦ, ꯑꯩꯒꯤ ꯏꯕꯨꯡ ꯁꯥꯏꯕꯥꯔꯅꯤ꯫ ꯌꯥꯝꯅꯗꯤ ꯁꯥꯎꯒꯜꯂꯤ, ꯑꯗꯨꯕꯨ ꯃꯤꯒꯤ ꯃꯇꯦꯡ ꯄꯥꯡꯕꯗꯗꯤ ꯑꯄꯟꯕ ꯂꯩꯇꯦ꯫ ꯃꯍꯥꯛꯄꯨ ꯎꯕꯗ ꯅꯍꯥꯛ ꯑꯀꯤꯕ ꯄꯣꯛꯀꯅꯨ꯫ ꯑꯩ ꯃꯍꯥꯛꯄꯨ ꯀꯧꯊꯣꯔꯛꯀꯦ꯫" ꯑꯁꯨꯝꯅ ꯍꯦꯂꯣꯏ ꯑꯗꯨꯅ ꯊꯣꯉꯥꯛꯄꯤ ꯑꯃꯗ ꯍꯥꯏꯗꯨꯅ ꯁꯅꯥꯒꯤ ꯄꯨꯈꯝ ꯑꯃꯗ ꯃꯩ ꯆꯨꯈꯠꯅꯕ ꯍꯥꯏꯔꯝꯃꯤ꯫ ꯑꯆꯥꯛꯄ ꯃꯩ ꯑꯗꯨꯗ ꯕꯅꯤꯅ ꯖꯥꯗꯨꯒꯤ ꯏꯁꯤꯡ ꯑꯃꯅ ꯃꯔꯤꯛ ꯃꯔꯤꯛ ꯈꯤꯛꯂꯨꯕꯗ ꯃꯩꯈꯨ ꯋꯪ ꯂꯥꯎꯅ ꯀꯥꯔꯛꯇꯨꯅ ꯃꯩꯈꯨ ꯃꯔꯛꯇꯒꯤ ꯁꯨꯜꯇꯥꯟꯅ ꯍꯥꯏꯔꯛꯈꯤꯕ ꯃꯤꯑꯣꯏ ꯑꯗꯨꯃꯛ ꯆꯣꯡꯊꯣꯔꯛꯂꯦ꯫ ꯃꯍꯥꯛ ꯑꯗꯨ ꯁꯥꯏꯕꯥꯔꯅꯤ꯫ ꯃꯊꯪꯒꯤ ꯅꯨꯃꯤꯠꯇ ꯑꯍꯃꯗꯅ ꯁꯥꯏꯕꯥꯔꯕꯨ ꯄꯨꯗꯨꯅ ꯂꯥꯛꯂꯦ꯫ ꯂꯝꯕꯤꯗ ꯂꯥꯛꯄ ꯃꯇꯝꯗ ꯑꯆꯠ ꯑꯋꯣꯛꯁꯤꯡꯅ ꯁꯥꯏꯕꯥꯔꯕꯨ ꯎꯕꯗ ꯀꯤꯔꯗꯨꯅ ꯀꯣꯏꯆꯦꯟ ꯆꯦꯟꯅꯔꯝꯃꯤ꯫ ꯈꯔ ꯑꯃꯗꯤ ꯀꯤꯗꯨꯅ ꯂꯣꯠꯅꯈꯤꯕꯁꯨ ꯌꯥꯎꯔꯝꯃꯤ꯫ ꯃꯁꯤꯗꯒꯤ ꯍꯦꯟꯗꯣꯔꯛꯇꯨꯅ ꯀꯣꯅꯨꯡ ꯌꯧꯔꯕ ꯐꯥꯎꯕ ꯊꯣꯉꯥꯛꯄꯁꯤꯡ ꯑꯗꯨ ꯁꯥꯏꯕꯥꯔ ꯎꯕꯗ ꯀꯤꯔꯗꯨꯅ ꯀꯣꯏꯆꯦꯟ ꯆꯦꯟꯅꯈ꯭ꯔꯦ꯫ ꯁꯥꯏꯕꯥꯔ ꯑꯃꯗꯤ ꯑꯍꯃꯗ ꯂꯦꯞꯇꯅ ꯑꯁꯨꯝ ꯂꯥꯛꯄꯅ ꯗꯔꯕꯥꯔ ꯃꯃꯥꯡ ꯌꯧꯔꯦ꯫ ꯇꯤꯜꯂꯝꯂꯤꯕ ꯃꯤꯌꯥꯝ ꯑꯗꯨꯁꯨ ꯉꯛꯄꯅ ꯂꯣꯏꯈ꯭ꯔꯦ꯫ ꯑꯍꯃꯗꯅ ꯃꯄꯥꯕꯨꯡꯒꯤ ꯃꯅꯥꯛ ꯌꯧꯔꯗꯨꯅ ꯋꯥ ꯍꯥꯏꯕ ꯅꯪꯗ꯭ꯔꯤꯉꯩ ꯁꯥꯏꯕꯥꯔꯅ ꯁꯨꯜꯇꯥꯟ ꯑꯗꯨꯗ ꯍꯥꯏꯔꯛꯂꯝꯃꯤ, "ꯀꯔꯤꯒꯤꯅꯣ ꯅꯍꯥꯛꯅ ꯑꯩꯕꯨ ꯀꯧꯔꯤꯕꯗꯤ? ꯃꯔꯝ ꯍꯥꯏꯌꯨ!" ꯑꯁꯨꯝ ꯍꯥꯏꯅ ꯈꯣꯟꯖꯦꯜ ꯍꯧꯔꯞꯅ ꯍꯪꯉꯤ꯫ ꯁꯨꯜꯇꯥꯟ ꯁꯥꯏꯕꯥꯔ ꯎꯕꯃꯛꯇꯗ ꯀꯤꯕꯅ ꯅꯤꯛꯂꯝꯃꯤ꯫ ꯃꯃꯤꯠ ꯎꯏꯁꯤꯟꯗꯨꯅ ꯁꯨꯛꯇꯣꯛꯇꯨꯅ ꯂꯩ꯫ ꯃꯗꯨ ꯎꯕꯗ ꯁꯥꯏꯕꯥꯔ ꯐ꯭ꯔꯤꯡ ꯂꯥꯎꯅ ꯁꯥꯎꯈꯤꯗꯨꯅ ꯂꯦꯡꯖꯨꯝꯗꯒꯤ ꯌꯣꯠꯇꯨꯝ ꯑꯃ ꯍꯥꯏꯊꯔꯛꯇꯨꯅ ꯁꯨꯜꯇꯥꯟ ꯑꯗꯨꯗ ꯐꯨꯔꯝꯃꯤ꯫ ꯈꯨꯗꯛꯇ ꯑꯍꯃꯗ ꯆꯦꯟꯁꯤꯜꯂꯤ꯫ ꯊꯪꯅꯕ ꯃꯤꯀꯨꯞꯇ ꯁꯨꯜꯇꯥꯟꯗꯨꯒꯤ ꯑꯆꯥꯟꯕ ꯃꯅꯥꯏ ꯑꯃꯁꯨ ꯃꯅꯥꯛ ꯑꯗꯨꯋꯥꯏꯗ ꯂꯩꯕ ꯎꯕꯗꯒꯤ ꯌꯣꯠꯇꯨꯝ ꯑꯗꯨꯅ ꯊꯣꯝꯒꯦ ꯇꯧꯏ꯫ ꯈꯨꯗꯛꯇ ꯑꯍꯃꯗꯅ ꯑꯁꯨꯝꯅ ꯂꯥꯎꯔꯛꯂꯝꯃꯤ, "ꯉꯥꯏꯕꯤꯈꯣ, ꯃꯍꯥꯛꯀꯤ ꯃꯔꯥꯜ ꯂꯩꯇꯦ꯫ ꯃꯍꯥꯛꯇꯤ ꯏꯆꯝ ꯆꯝꯖꯕ ꯃꯤꯅꯤ꯫ ꯃꯍꯥꯛꯅꯅꯤ ꯄꯥꯕꯨꯡꯒꯤ ꯊꯕꯛ ꯊꯧꯔꯝꯗ ꯃꯥꯏ ꯄꯥꯛꯍꯜꯂꯤꯕꯁꯤ꯫" ꯑꯗꯨꯕꯨ ꯁꯥꯏꯕꯥꯔꯅꯗꯤ ꯑꯁꯨꯝꯅ ꯈꯨꯝꯂꯛꯈꯤ, "ꯅꯠꯇꯦ, ꯃꯍꯥꯛꯀꯤ ꯈꯨꯖꯤꯟ ꯊꯧꯔꯥꯡ ꯉꯥꯛꯇꯅꯤ ꯉꯁꯤ ꯑꯁꯨꯝꯅ ꯑꯣꯏꯔꯤꯕꯁꯤ꯫ ꯈ꯭ꯋꯥꯏꯗꯒꯤ ꯐꯠꯇ꯭ꯔꯤꯕꯁꯤ ꯃꯍꯥꯛꯅꯤ꯫ ꯃꯍꯥꯛꯅ ꯅꯪꯒꯤ ꯄꯥꯕꯨꯡꯗ ꯐꯠꯇꯕ ꯀꯌꯥ ꯏꯟꯁꯤꯟꯗꯨꯅ ꯅꯪꯕꯨ ꯑꯋꯥꯐꯝꯗ ꯇꯥꯅꯕ ꯁꯤꯜꯂꯤꯕꯅꯤ꯫" ꯑꯁꯤ ꯍꯥꯏꯅ ꯍꯥꯏꯅ ꯁꯥꯏꯕꯥꯔꯅ ꯅꯨꯄꯥ ꯑꯗꯨꯕꯨ ꯌꯣꯠꯇꯨꯝꯅ ꯊꯣꯝꯗꯨꯅ ꯍꯥꯠꯈ꯭ꯔꯦ꯫ ꯂꯣꯏꯅ ꯂꯣꯏꯅꯅ ꯃꯅꯥꯛ ꯑꯗꯨꯋꯥꯏꯗ ꯂꯩꯔꯤꯕ ꯃꯥꯏꯕꯤ ꯑꯗꯨꯁꯨ ꯑꯍꯃꯗꯀꯤ ꯈ꯭ꯋꯥꯏꯗꯒꯤ ꯐꯠꯇꯕ ꯌꯦꯛꯅꯕꯤꯅꯤ ꯍꯥꯏꯗꯨꯅ ꯊꯣꯝꯗꯠꯂꯝꯃꯤ꯫ ꯋꯥꯈꯜ ꯆꯣꯏꯔꯨꯔꯕ, ꯈꯟꯊꯕ ꯋꯥꯠꯂꯨꯔꯕ ꯁꯨꯜꯇꯥꯟ ꯍꯧꯖꯤꯛꯇꯤ ꯚꯥꯞ ꯇꯥꯔꯛꯂꯦ꯫ ꯃꯇꯝ ꯑꯁꯤꯗ ꯃꯇꯤꯛ ꯃꯊꯧꯅꯥ ꯂꯩꯔꯕ, ꯂꯧꯁꯤꯡ ꯋꯥꯠꯂꯔꯣꯏꯗꯕ ꯃꯆꯥꯅꯨꯄꯥ ꯑꯇꯣꯝꯕ ꯑꯁꯤꯅ ꯅꯤꯡꯊꯧ ꯑꯣꯏꯕꯗ ꯈ꯭ꯋꯥꯏꯗꯒꯤ ꯃꯇꯤꯛ ꯆꯥꯔꯦ ꯍꯥꯏꯗꯨꯅ ꯔꯥꯖ ꯗꯔꯕꯥꯔ ꯑꯗꯨꯗ ꯂꯥꯎꯊꯣꯛꯂꯝꯃꯤ꯫ ꯁꯥꯏꯕꯥꯔꯕꯨꯅ ꯁꯦꯅꯥꯄꯇꯤ ꯍꯥꯞꯂꯦ, ꯑꯗꯨꯒ ꯍꯦꯂꯣꯏꯕꯅꯤꯕꯨꯁꯨ ꯀꯣꯅꯨꯡꯗ ꯀꯧꯔꯨꯗꯨꯅ ꯔꯥꯅꯤ ꯐꯝ ꯍꯥꯞꯂꯦ꯫ ꯍꯧꯖꯤꯛꯇꯤ ꯂꯩꯕꯥꯛ ꯑꯁꯤ ꯁꯛꯇꯤ ꯂꯩꯔꯕ ꯀꯌꯥꯅ ꯄꯥꯟꯗꯨꯅ ꯍꯥꯟꯅꯗꯒꯤ ꯍꯦꯟꯅ ꯌꯥꯝꯅ ꯅꯨꯡꯉꯥꯏ ꯌꯥꯏꯐꯅ ꯄꯥꯟꯈꯤꯔꯝꯃꯤ꯫ ꯃꯇꯝ ꯀꯨꯏꯔꯕꯒꯤ ꯃꯃꯥꯡꯗ ꯌꯥꯝꯅ ꯑꯍꯜ ꯑꯣꯏꯔꯕ ꯃꯤꯑꯣꯏ ꯑꯃꯈꯛ ꯑꯄꯤꯛꯄ ꯈꯥꯡꯄꯣꯛꯁꯪ ꯑꯃꯗ ꯂꯩꯔꯝꯃꯤ꯫ ꯃꯍꯥꯛꯀꯤ ꯈꯥꯡꯄꯣꯛꯁꯪ ꯑꯗꯨꯒꯤ ꯑꯀꯣꯏꯕꯗ ꯌꯥꯝꯅ ꯐꯖꯔꯕ ꯏꯪꯈꯣꯜ ꯑꯃꯁꯨ ꯂꯩꯔꯝꯃꯤ꯫ ꯃꯗꯨꯗ ꯃꯍꯥꯛꯅ ꯃꯇꯝ ꯃꯇꯝꯒꯤ ꯃꯍꯩ ꯃꯔꯣꯡ ꯃꯈꯜ ꯁꯨꯅ ꯊꯥꯗꯨꯅ ꯅꯨꯡꯉꯥꯏꯅ ꯂꯩꯔꯝꯃꯤ꯫ ꯃꯊꯟꯇ ꯂꯩꯔꯕꯁꯨ ꯃꯍꯥꯛꯅ ꯑꯗꯨꯛꯀꯤ ꯃꯇꯤꯛ ꯅꯨꯡꯉꯥꯏꯔꯤꯕ ꯑꯁꯤ ꯃꯍꯥꯛꯀꯤ ꯑꯆꯥꯟꯕ ꯍꯨꯏ ꯑꯃꯒ ꯍꯧꯗꯣꯡ ꯑꯃꯒ ꯂꯩꯔꯝꯃꯤ꯫ ꯃꯇꯝ ꯂꯩꯕ ꯈꯤꯕꯤꯛꯇ ꯑꯍꯜ ꯑꯗꯨ ꯌꯨꯝꯗꯒꯤ ꯃꯄꯥꯟ ꯊꯣꯛꯂꯝꯗꯦ꯫ ꯑꯌꯥꯝꯕ ꯃꯇꯝꯗ ꯍꯨꯏ ꯑꯗꯨꯒ ꯍꯧꯗꯣꯡ ꯑꯗꯨꯒ ꯄꯨꯟꯅ ꯁꯥꯟꯅꯃꯤꯟꯅꯗꯨꯅ ꯂꯩ꯫ ꯂꯣꯏꯅꯅ ꯀꯅꯥꯃꯠꯇꯅ ꯃꯍꯥꯛꯀꯤ ꯌꯨꯝ ꯑꯗꯨꯗ ꯂꯥꯛꯄ ꯇꯧꯔꯝꯗꯦ꯫ ꯄꯨꯝꯅꯃꯛ ꯃꯍꯥꯛ ꯃꯊꯟꯇꯒꯤ ꯁꯪꯁꯥꯔ ꯑꯃꯅꯤ ꯍꯥꯏꯕꯃꯛ ꯌꯥꯏ꯫ ꯖꯤꯕ ꯑꯅꯤ ꯑꯁꯤꯁꯨ ꯃꯄꯨ ꯌꯥꯝꯅ ꯅꯤꯡꯉꯤ꯫ ꯃꯄꯨꯒꯤ ꯃꯅꯥꯛꯇꯒꯤ ꯁꯨꯛꯍꯦꯟ ꯍꯦꯟꯗꯣꯛꯇꯦ꯫ ꯃꯄꯨꯅ ꯆꯠꯂꯦ, ꯆꯠꯃꯤꯟꯅꯩ꯫ ꯐꯝꯃꯦ, ꯃꯄꯨꯒꯤ ꯃꯅꯥꯛꯇ ꯀꯨꯟꯗꯨꯅ ꯂꯩ꯫ ꯇꯨꯝꯕ ꯐꯥꯎꯕ ꯐꯃꯨꯡ ꯑꯃꯈꯛꯇꯗ ꯑꯗꯨꯝ ꯃꯈꯣꯏ ꯑꯍꯨꯝ ꯇꯨꯃꯤꯟꯅꯩ꯫ ꯑꯍꯜ ꯑꯁꯤꯅ ꯅꯨꯡꯉꯥꯏꯅ ꯂꯩꯕꯁꯤ ꯎꯕꯗ ꯑꯇꯣꯞꯄ ꯃꯤꯑꯣꯏꯅꯗꯤ ꯑꯉꯛꯄ ꯐꯥꯎꯗꯕꯁꯨ ꯅꯠꯇꯦ꯫ ꯅꯣꯡꯃꯗꯤ ꯃꯍꯥꯛꯄꯨ ꯀꯜꯂꯛꯄ ꯃꯤꯑꯣꯏ ꯑꯃꯈꯛꯅ ꯃꯍꯥꯛꯀꯤ ꯈꯥꯡꯄꯣꯛꯁꯪ ꯑꯗꯨꯗꯒꯤ ꯄꯣꯠ ꯆꯩ ꯍꯨꯔꯥꯟꯒꯦ ꯍꯥꯏꯗꯨꯅ ꯂꯥꯛꯂꯝꯃꯤ꯫ ꯃꯇꯝ ꯑꯗꯨ ꯅꯨꯃꯤꯗꯥꯡꯒꯤ ꯃꯇꯝ ꯑꯣꯏꯕꯅ ꯀꯅꯥꯁꯨ ꯈꯪꯗꯦ ꯎꯗꯦ꯫ ꯊꯣꯡꯒꯥꯜ ꯍꯦꯛ ꯆꯪꯂꯛꯄꯒ ꯂꯩꯔꯝꯂꯤꯕ ꯐꯖꯔꯕ ꯏꯪꯈꯣꯜꯗꯨ ꯎꯕꯗ ꯍꯨꯔꯥꯟꯕ ꯑꯗꯨꯒꯤ ꯋꯥꯈꯜꯗ ꯑꯁꯨꯝꯅ ꯈꯜꯂꯤ, "ꯏ, ꯑꯍꯜꯁꯤꯗꯤ ꯑꯆꯝꯕ ꯃꯤꯑꯣꯏꯗꯤ ꯅꯠꯇ꯭ꯔꯦꯗꯅ꯫ ꯍꯧꯔꯤꯕ ꯏꯟꯁꯥꯡ ꯅꯥꯄꯤ ꯀꯌꯥ ꯑꯁꯤꯗꯤ ꯑꯣꯟꯊꯣꯛꯅꯁꯨ ꯐꯖꯈ꯭ꯔꯦ꯫ ꯑꯗꯨꯒ ꯃꯊꯟꯇꯅ ꯃꯁꯤ ꯍꯣꯠꯅꯕ ꯍꯥꯏꯕꯁꯦ ꯑꯣꯏꯊꯣꯛꯇꯕꯅꯤ꯫ ꯑꯗꯨꯗꯤ ꯑꯍꯜ ꯑꯁꯤꯗꯒꯤ ꯃꯃꯜ ꯌꯥꯝꯂꯕ ꯄꯣꯠꯁꯛ ꯑꯗꯨ ꯑꯩꯅ ꯉꯁꯤ ꯁꯣꯏꯗꯅ ꯍꯨꯔꯥꯟꯗꯕ ꯌꯥꯗꯦ꯫ ꯃꯗꯨ ꯍꯨꯔꯥꯜꯂꯕꯗꯤ ꯑꯩꯁꯨ ꯅꯣꯡꯃꯗꯤ ꯁꯣꯏꯗꯅ ꯋꯥꯠꯇ ꯄꯥꯗꯕ ꯅꯨꯡꯉꯥꯏꯕ ꯍꯥꯏꯕꯗꯨ ꯑꯣꯏꯗꯧꯔꯤꯕꯅꯤ꯫" ꯑꯁꯨꯝꯅ ꯋꯥꯈꯜ ꯇꯧꯅ ꯍꯨꯔꯥꯟꯕ ꯑꯗꯨ ꯃꯈꯣꯡ ꯋꯥꯡꯅ ꯋꯥꯡꯅ ꯊꯥꯡꯗꯨꯅ ꯈꯥꯡꯄꯣꯛꯁꯪ ꯑꯗꯨ ꯇꯝꯅ ꯆꯪꯂꯛꯂꯦ꯫ ꯊꯣꯡꯒꯤ ꯑꯍꯣꯕ ꯀꯥꯔꯛꯇꯒꯤ ꯏꯃꯨꯡꯗ ꯀꯔꯤ ꯀꯔꯤ ꯇꯧꯔꯤꯕꯅꯣ ꯍꯥꯏꯕ ꯂꯨꯝꯗꯨꯅ ꯌꯦꯡꯂꯝꯃꯤ꯫ ꯏꯃꯨꯡꯒꯤ ꯆꯥꯛ ꯆꯥꯐꯝ ꯐꯥꯟ ꯑꯗꯨꯗ ꯑꯍꯟ ꯑꯗꯨ ꯐꯝꯗꯨꯅ ꯂꯩꯕ ꯎꯔꯦ꯫ ꯄꯨꯈꯝ ꯇꯦꯡꯀꯣꯠ ꯄꯨꯝꯅꯃꯛ ꯏꯍꯥꯡ ꯍꯥꯡꯅꯁꯨ ꯎꯏ꯫ ꯑꯗꯨꯒ ꯃꯍꯥꯛꯀꯤ ꯅꯥꯛ ꯌꯦꯠꯇꯅ ꯍꯨꯏ ꯑꯃꯁꯨꯡ ꯍꯧꯗꯣꯡ ꯑꯗꯨ ꯀꯨꯟꯗꯨꯅ ꯂꯩ꯫ ꯑꯍꯥꯟꯕꯗ ꯑꯍꯜ ꯑꯗꯨ ꯅꯣꯛꯐꯦꯠ ꯇꯧꯔꯗꯨꯅ ꯍꯨꯏ ꯑꯗꯨꯗ ꯑꯁꯨꯝꯅ ꯍꯪꯂꯝꯃꯤ, "ꯍꯥꯏꯌꯨ, ꯍꯥꯏꯌꯨ, ꯅꯍꯥꯛꯄꯨ ꯀꯔꯤ ꯆꯥꯅꯤꯡꯕꯒꯦꯅꯦ ꯉꯁꯤꯗꯤ?" ꯃꯇꯝ ꯑꯗꯨꯗ ꯍꯨꯏ ꯑꯗꯨꯅ ꯃꯄꯨꯗ ꯌꯦꯡꯗꯨꯅ ꯃꯃꯩ ꯐꯦꯠ ꯐꯦꯠ ꯍꯥꯏꯗꯨꯅ ꯃꯔꯩ ꯇꯤꯡꯊꯣꯛꯇꯨꯅ ꯑꯅꯤꯔꯛ ꯈꯣꯡꯂꯝꯃꯤ꯫ ꯍꯨꯏ ꯑꯗꯨꯅ ꯍꯥꯏꯅꯤꯡꯂꯤꯕꯗꯨ ꯀꯔꯤꯅꯣ ꯈꯪꯕꯒꯤ ꯃꯇꯥꯒꯨꯝ ꯑꯍꯜ ꯑꯗꯨꯅ ꯑꯃꯨꯛ ꯑꯁꯨꯝꯅ ꯃꯍꯥꯛꯀꯤ ꯋꯥꯍꯪ ꯑꯗꯨꯒꯤ ꯄꯥꯎꯈꯨꯝ ꯄꯤꯖꯔꯝꯃꯤ꯫ "ꯑꯣ, ꯑꯣ, ꯑꯩ ꯚꯥꯞ ꯇꯥꯔꯦ꯫ ꯑꯩꯅ ꯍꯦꯛ ꯈꯜꯂꯝꯕꯗꯨꯅꯤ ꯅꯪꯅ ꯄꯥꯝꯂꯤꯕꯁꯦ꯫" ꯑꯁꯤ ꯍꯥꯏꯗꯨꯅ ꯑꯍꯜ ꯑꯗꯨ ꯃꯈꯨꯠꯅ ꯃꯉꯛꯁꯝꯗꯒꯤ ꯃꯊꯕꯥꯛ ꯇꯝꯅ ꯍꯨꯝꯖꯤꯟꯈ꯭ꯔꯒ ꯐꯖꯔꯕ ꯃꯤꯠ ꯊꯛꯄ ꯃꯈꯩ ꯂꯪꯂꯕ ꯁꯅꯥꯒꯤ ꯂꯤꯛ ꯑꯃ ꯂꯧꯊꯣꯔꯛꯂꯝꯃꯤ꯫ ꯑꯗꯨꯒ ꯃꯈꯨꯠꯅ ꯑꯅꯤꯔꯛ ꯅꯥꯜꯂꯦ꯫ ꯃꯇꯝ ꯑꯗꯨꯗ ꯏꯈꯪ ꯈꯪꯍꯧꯗꯅ ꯑꯍꯥꯡꯕ ꯃꯥꯂꯪ ꯑꯗꯨꯗ ꯂꯪꯇ꯭ꯔꯤꯛ ꯂꯪꯕ ꯃꯉꯥꯜ ꯑꯃꯒ ꯂꯣꯏꯅꯅ ꯄꯨꯈꯝ ꯇꯦꯡꯀꯣꯠꯇ ꯊꯣꯡꯗꯣꯛꯂꯕ ꯁꯥꯗꯨꯝ ꯈꯔ ꯌꯥꯎꯔꯛꯂꯝꯃꯤ꯫ ꯊꯣꯡꯕ ꯂꯣꯏꯕꯗ ꯉꯥꯏꯔꯤꯕꯗꯧꯅ ꯃꯅꯤꯜ ꯕꯪ ꯕꯪ ꯀꯥꯗꯨꯅ ꯂꯩꯕ ꯑꯗꯨ ꯊꯣꯡꯒꯤ ꯑꯍꯣꯕꯗ ꯌꯦꯡꯗꯨꯅ ꯂꯩꯔꯤꯕ ꯍꯨꯔꯥꯟꯕ ꯑꯗꯨꯅ ꯏꯟꯖꯥꯡ ꯑꯗꯨꯒꯤ ꯃꯅꯝ ꯇꯥꯔꯨꯕꯗ ꯃꯇꯤꯟ ꯀꯨꯠ ꯀꯨꯠ ꯐꯥꯎꯕ ꯌꯣꯠꯂꯝꯃꯤ꯫ ꯑꯃꯨꯛꯀꯁꯨ ꯑꯍꯜ ꯑꯗꯨꯅ ꯍꯧꯗꯣꯡ ꯑꯗꯨꯗ ꯑꯣꯟꯁꯤꯟꯗꯨꯅ, "ꯅꯍꯥꯛꯅ ꯀꯔꯤ ꯆꯥꯅꯤꯡꯂꯤꯕ?" ꯍꯥꯏꯗꯨꯅ ꯍꯪꯂꯝꯃꯤ꯫ ꯃꯇꯝ ꯑꯗꯨꯗ ꯍꯧꯗꯣꯡ ꯑꯗꯨꯅ ꯈꯣꯟꯖꯦꯜ ꯄꯤꯛꯇꯛꯅ ꯉꯔꯪ ꯉꯔꯪ ꯉꯪꯂꯗꯨꯅ ꯑꯍꯜ ꯑꯗꯨꯒꯤ ꯃꯁꯥꯗ ꯁꯨꯔꯨ ꯁꯨꯔꯨ ꯅꯩꯔꯝꯃꯤ꯫ ꯃꯗꯨꯗ ꯑꯍꯜ ꯑꯗꯨꯅ ꯅꯣꯛꯂꯒ ꯍꯥꯏꯔꯝꯃꯤ, "ꯑꯩ ꯚꯥꯞ ꯇꯥꯔꯦ, ꯑꯩ ꯚꯥꯞ ꯇꯥꯔꯦ, ꯅꯪꯅ ꯆꯥꯅꯤꯡꯂꯤꯕꯗꯣ꯫ ꯁꯦ, ꯁꯦ, ꯅꯪꯁꯨ ꯁꯪꯒꯣꯝꯁꯦ ꯊꯛꯆꯔꯣ꯫" ꯑꯁꯤ ꯍꯥꯏꯗꯨꯅ ꯂꯤꯛ ꯑꯗꯨꯗ ꯍꯥꯏꯐꯦꯠꯇꯪ ꯅꯥꯜꯂꯨꯕ ꯃꯤꯠꯀꯨꯞꯇ ꯇꯦꯡꯀꯣꯠ ꯑꯃ ꯁꯪꯒꯣꯝꯅ ꯄꯤꯛ ꯊꯟꯅ ꯌꯥꯎꯗꯨꯅ ꯂꯩꯔꯝꯃꯤ꯫ ꯃꯗꯨ ꯎꯕꯗ ꯍꯨꯔꯥꯟꯕ ꯑꯗꯨꯗꯤ ꯑꯉꯛꯄ ꯄꯣꯛꯂꯝꯃꯤ꯫ ꯉꯥꯏꯍꯥꯛꯇꯤ ꯍꯨꯔꯥꯟꯕ ꯑꯗꯨꯁꯨ ꯑꯍꯟ ꯑꯗꯨ ꯇꯨꯝꯈꯤꯕ ꯉꯥꯏꯔꯝꯃꯤ꯫ ꯆꯥꯕ ꯊꯛꯄ ꯇꯣꯛꯂꯕ ꯃꯇꯨꯡꯗ ꯑꯍꯜ ꯑꯃꯗꯤ ꯃꯍꯥꯛꯀꯤ ꯍꯨꯏ ꯍꯧꯗꯣꯡꯗꯨ ꯇꯨꯝꯅꯕ ꯆꯪꯈ꯭ꯔꯦ꯫ ꯍꯧꯗꯣꯡ ꯑꯗꯨꯅ ꯑꯍꯜ ꯑꯗꯨꯒꯤ ꯀꯣꯛ ꯃꯌꯥꯗ ꯀꯨꯟꯗꯨꯅ ꯇꯨꯝꯈ꯭ꯔꯦ꯫ ꯑꯗꯨꯒ ꯍꯨꯏ ꯑꯗꯨꯕꯨꯅ ꯑꯍꯜꯗꯨꯒꯤ ꯈꯣꯡꯂꯣꯝ ꯊꯪꯕꯗ ꯀꯨꯟꯗꯨꯅ ꯇꯨꯝꯈ꯭ꯔꯦ꯫ ꯀꯨꯏꯍꯧꯗꯦ, ꯃꯈꯣꯏ ꯑꯍꯨꯝꯃꯛ ꯏꯁꯤ ꯁꯤꯅ ꯇꯨꯝꯊꯈ꯭ꯔꯦ꯫ ꯇꯨꯝꯈ꯭ꯔꯦ ꯍꯦꯛ ꯈꯪꯕꯒ ꯃꯤꯠꯀꯨꯞ ꯑꯗꯨꯗ ꯍꯨꯔꯥꯟꯕꯗꯨ ꯇꯨꯃꯤꯟꯅ ꯏꯃꯨꯡ ꯑꯗꯨꯗ ꯆꯪꯁꯤꯜꯂꯛꯂꯝꯃꯤ꯫ ꯑꯗꯨꯒ ꯇꯨꯝꯗꯨꯅ ꯂꯩꯔꯤꯕ ꯑꯍꯟ ꯑꯗꯨꯗ ꯃꯨꯟꯅ ꯌꯦꯡꯗꯨꯅ ꯃꯇꯧ ꯀꯔꯝꯅ ꯁꯅꯥꯒꯤ ꯂꯤꯛ ꯑꯗꯨ ꯂꯧꯊꯣꯛꯁꯤꯒꯦ ꯍꯥꯏꯅ ꯈꯜꯂꯤ꯫ ꯑꯗꯨꯕꯨ ꯍꯨꯒꯦ ꯈꯟꯈ꯭ꯔꯕ ꯋꯥꯈꯜ ꯑꯣꯏꯕꯅ ꯍꯨꯔꯥꯟꯕ ꯑꯗꯨꯅ ꯃꯈꯣꯏ ꯑꯍꯨꯝꯃꯛ ꯀꯅꯥꯁꯨ ꯈꯪꯍꯟꯗꯅ ꯂꯤꯛ ꯑꯗꯨ ꯂꯧꯊꯣꯛꯂꯝꯃꯤ, ꯑꯗꯨꯒ ꯄꯨꯈ꯭ꯔꯦ꯫ ꯅꯣꯡ ꯉꯥꯜꯂꯛꯄ ꯃꯇꯝꯗꯗꯤ ꯑꯍꯜ ꯑꯗꯨꯅ ꯃꯍꯥꯛꯀꯤ ꯃꯉꯛꯁꯝ ꯑꯗꯨꯗ ꯂꯤꯛ ꯌꯥꯎꯔꯝꯗꯕ ꯑꯗꯨꯗ ꯌꯥꯝꯅ ꯄꯥꯈꯠꯅ ꯂꯥꯎꯔꯝꯃꯤ꯫ "ꯏꯁ, ꯀꯔꯤ ꯃꯇꯧꯅꯣ? ꯃꯥꯡꯂꯦꯗꯅ ꯑꯩꯗꯤ! ꯀꯝꯗꯧꯅꯤ ꯇꯧꯔꯤꯕꯁꯤꯗꯤ? ꯍꯧꯖꯤꯛꯄꯨ ꯑꯩꯕꯨ ꯃꯇꯧ ꯀꯔꯝꯅ ꯂꯤꯛ ꯑꯗꯨꯕꯨ ꯃꯐꯝ ꯀꯗꯥꯏꯋꯥꯏꯗ ꯊꯤꯔꯨꯒꯗꯧꯔꯤꯕꯅꯣ?" ꯑꯍꯜ ꯑꯗꯨ ꯃꯀꯣꯛ ꯄꯥꯏꯗꯨꯅ ꯋꯥꯈꯜ ꯅꯨꯡꯉꯥꯏꯇꯅ ꯂꯩꯃꯥꯏꯗ ꯐꯝꯊꯔꯝꯃꯤ꯫ ꯃꯇꯝ ꯑꯗꯨꯗ ꯃꯍꯥꯛꯀꯤ ꯍꯨꯏ ꯑꯃꯁꯨꯡ ꯍꯧꯗꯣꯡ ꯑꯅꯤꯗꯨꯅ ꯃꯄꯨꯗ ꯅꯨꯡꯁꯤꯅ ꯌꯦꯡꯂꯝꯃꯤ꯫ ꯃꯗꯨ ꯎꯕꯗ ꯑꯍꯜ ꯑꯗꯨꯅ ꯍꯨꯏ ꯑꯗꯨꯒꯤ ꯃꯀꯣꯛꯇ ꯅꯥꯟꯊꯕꯤꯗꯨꯅ ꯑꯁꯨꯝꯅ ꯑꯃꯨꯛ ꯃꯈꯥ ꯇꯥꯔꯛꯈꯤ, "ꯅꯪꯕꯨ ꯑꯩꯒꯤ ꯑꯋꯥꯕꯁꯤ ꯀꯣꯛꯍꯟꯕ ꯉꯝꯒꯗ꯭ꯔꯅꯦ? ꯑꯩꯒꯤ ꯄꯥꯡꯒꯜ ꯌꯥꯎꯗ꯭ꯔꯕ ꯍꯛꯆꯥꯡ ꯑꯁꯤꯒꯤ ꯃꯍꯨꯠ ꯁꯤꯟꯗꯨꯅ ꯅꯪꯅ ꯂꯤꯛ ꯑꯗꯨꯕꯨ ꯊꯤꯔꯨꯕ ꯉꯝꯒꯗ꯭ꯔꯅꯦ?" ꯃꯇꯝ ꯑꯗꯨꯗ ꯍꯨꯏ ꯑꯗꯨꯅ ꯑꯅꯤꯔꯛꯇꯪ ꯈꯣꯡꯗꯨꯅ, ꯃꯃꯩ ꯐꯦꯠ ꯐꯦꯠ ꯍꯥꯏꯗꯨꯅ, ꯃꯔꯩ ꯇꯤꯡꯊꯣꯛꯇꯨꯅ ꯅꯨꯄꯥ ꯑꯗꯨꯒꯤ ꯌꯥꯊꯪ ꯉꯥꯏꯗꯨꯅ ꯂꯩꯔꯝꯃꯤ꯫ ꯑꯗꯨꯒ ꯑꯃꯨꯛꯁꯨ ꯍꯧꯗꯣꯡ ꯑꯗꯨꯗ ꯑꯣꯟꯁꯤꯟꯗꯨꯅ, ꯍꯧꯗꯣꯡ ꯑꯗꯨ ꯄꯝꯗꯨꯅ ꯅꯥꯜꯂ ꯅꯥꯜꯂꯒ ꯑꯁꯨꯝꯅ ꯍꯪꯉꯤ, "ꯅꯍꯥꯛꯁꯨ ꯑꯩꯒꯤ ꯑꯋꯥꯕꯁꯤ ꯀꯣꯛꯅꯅꯕ ꯋꯥꯈꯜ ꯂꯧꯁꯤꯡ ꯄꯨꯊꯣꯛꯇꯨꯅ ꯂꯤꯛ ꯑꯗꯨꯕꯨ ꯊꯤꯔꯨꯕ ꯉꯝꯒꯗ꯭ꯔꯅꯦ?" ꯃꯇꯝ ꯑꯁꯤꯗ ꯍꯧꯗꯣꯡ ꯑꯗꯨꯅ ꯅꯨꯡꯁꯤꯅ ꯉꯔꯪ ꯉꯔꯪ ꯉꯪꯗꯨꯅ ꯑꯍꯜ ꯑꯗꯨꯒꯤ ꯈꯨꯕꯥꯛ ꯑꯗꯨ ꯂꯦꯛꯂꯝꯃꯤ꯫ ꯑꯁꯨꯝꯅ ꯍꯨꯏ ꯑꯃꯁꯨꯡ ꯍꯧꯗꯣꯡ ꯑꯅꯤꯗꯨꯅ ꯑꯍꯜ ꯑꯗꯨꯒꯤ ꯑꯄꯥꯝꯕ ꯑꯗꯨ ꯈꯪꯕꯤꯔꯗꯨꯅ, ꯑꯍꯜ ꯑꯗꯨꯒꯤ ꯌꯥꯊꯪ ꯃꯇꯨꯡ ꯏꯟꯅ ꯈꯥꯡꯄꯣꯛꯁꯪ ꯑꯗꯨ ꯊꯥꯗꯣꯛꯇꯨꯅ ꯁꯅꯥꯒꯤ ꯂꯤꯛ ꯑꯗꯨ ꯊꯤꯕ ꯂꯥꯛꯂꯦ꯫ ꯃꯐꯝ ꯑꯌꯥꯝꯕꯗ ꯃꯈꯣꯏ ꯑꯅꯤꯅ ꯆꯠ ꯆꯠꯇꯨꯅ ꯂꯤꯛ ꯑꯗꯨꯅ ꯂꯩꯔꯝꯕ ꯌꯥꯕ ꯃꯐꯝꯁꯤꯡꯗ ꯆꯠꯇꯨꯅ ꯌꯦꯡꯉꯤ꯫ ꯃꯆꯤꯟꯖꯥꯛ ꯂꯥꯝꯂꯛꯄ ꯃꯇꯝꯗ ꯃꯄꯥꯡꯒꯜ ꯀꯟꯕ ꯍꯨꯏ ꯑꯗꯨꯅ ꯍꯧꯗꯣꯡ ꯑꯗꯨꯒꯤꯁꯨ ꯁꯔꯨꯛ ꯌꯥꯎꯅ ꯄꯨꯔꯛꯂꯒ ꯄꯨꯟꯅ ꯆꯥꯃꯤꯟꯅꯩ꯫ ꯃꯐꯝ ꯀꯌꯥ ꯀꯣꯏꯆꯠ ꯆꯠꯂꯕ ꯃꯇꯨꯡꯗ ꯅꯣꯡꯃꯗꯤ ꯇꯨꯔꯦꯜ ꯇꯣꯔꯕꯥꯟ ꯑꯃꯗ ꯁꯟꯕꯤ ꯃꯃꯥ ꯃꯆꯥ ꯑꯃ ꯃꯊ꯭ꯋꯥꯏ ꯅꯨꯡꯉꯥꯏꯇꯅ ꯀꯞꯂ ꯀꯞꯂꯗꯨꯅ ꯁꯖꯤꯛ ꯆꯥꯔꯝꯕ ꯃꯈꯣꯏ ꯑꯅꯤꯅ ꯎꯔꯝꯃꯤ꯫ ꯃꯗꯨ ꯎꯕꯗ ꯆꯪꯁꯤꯟꯗꯨꯅ ꯍꯧꯗꯣꯡ ꯑꯗꯨꯅ ꯀꯔꯤ ꯃꯔꯝ ꯂꯩꯕꯒꯤ ꯊꯋꯥꯏ ꯋꯥꯔꯤꯕꯅꯣ ꯍꯪꯂꯝꯃꯤ꯫ ꯃꯇꯝ ꯑꯗꯨꯗ ꯁꯟꯕꯤ ꯑꯗꯨꯅ ꯃꯈꯣꯏ ꯑꯅꯤꯗ ꯏꯈꯪ ꯈꯪꯍꯧꯗꯅ ꯃꯍꯥꯛꯀꯤ ꯃꯄꯨꯅ ꯃꯈꯣꯏꯕꯨ ꯇꯥꯟꯊꯣꯔꯛꯈꯤꯕꯒꯤ ꯋꯥꯔꯤ ꯂꯤꯔꯛꯂꯝꯃꯤ꯫ ꯁꯟꯕꯤꯅ ꯍꯥꯏꯔꯛꯈꯤ, "ꯑꯩꯅ ꯒ꯭ꯌꯥꯟ ꯍꯦꯛ ꯇꯥꯔꯛꯄ ꯃꯤꯀꯨꯞꯇꯒꯤ ꯑꯩꯕꯨ ꯂꯣꯏꯕꯤꯕ ꯏꯄꯨꯅ ꯑꯩꯕꯨ ꯌꯥꯝꯅ ꯅꯨꯡꯁꯤꯅ ꯂꯣꯏꯅꯕꯤꯔꯛꯈꯤ꯫ ꯑꯗꯨꯗꯒꯤꯗꯤ ꯃꯇꯝꯒꯤ ꯃꯇꯨꯡ ꯏꯟꯅ ꯑꯩꯍꯥꯛꯀꯤ ꯏꯆꯥ ꯑꯁꯤꯁꯨ ꯐꯪꯖꯔꯦ꯫ ꯏꯆꯥꯅ ꯇꯥꯏꯕꯪꯄꯥꯜ ꯐꯥꯎꯔꯛꯄꯗ ꯑꯩꯒꯤ ꯃꯥꯂꯤꯛ ꯑꯗꯨꯅꯁꯨ ꯍꯔꯥꯎꯕ ꯀꯌꯥ ꯐꯣꯡꯗꯣꯛꯈꯤꯕꯅꯤ꯫ ꯃꯇꯝ ꯑꯌꯥꯝꯕ ꯑꯩꯕꯨ ꯁꯦꯟꯅꯕꯤꯗꯨꯅ ꯅꯨꯡꯁꯤꯅ ꯂꯣꯏꯅꯕꯤꯔꯛꯄꯅꯤ꯫ ꯑꯗꯨꯕꯨ ꯍꯟꯗꯛꯇꯤ ꯑꯩꯒꯤ ꯃꯥꯂꯤꯛꯇꯣ ꯋꯥꯈꯜ ꯍꯣꯡꯈ꯭ꯔꯕꯒꯨꯝꯅ ꯇꯧꯈ꯭ꯔꯦ꯫ ꯑꯩ ꯑꯃꯗꯤ ꯑꯩꯒꯤ ꯄꯤꯛꯂꯤꯕ ꯏꯆꯥ ꯑꯁꯤꯕꯨ ꯊꯑꯣꯏ ꯋꯥꯑꯣꯏꯗꯕ ꯍꯧꯔꯛꯈꯤ꯫ ꯑꯗꯨꯒ ꯍꯦꯟꯅ ꯉꯛꯂꯤꯕꯗꯤ, ꯃꯥꯂꯤꯛꯇꯨ ꯃꯁꯥ ꯃꯎ ꯌꯥꯝꯅ ꯅꯥꯟꯕ, ꯂꯟ ꯊꯨꯝ ꯌꯥꯝꯅ ꯄꯥꯏꯔꯛꯄ ꯃꯤꯑꯣꯏ ꯑꯃꯁꯨ ꯑꯣꯏꯔꯛꯈꯤꯕꯅꯤ꯫ ꯏꯈꯪ ꯈꯪꯍꯧꯗꯅ ꯑꯃꯟꯕ ꯌꯨꯝ ꯑꯃꯗ ꯂꯩꯔꯝꯕꯗꯣ ꯍꯧꯖꯤꯛꯇꯤ ꯐꯨꯔꯥ ꯗꯂꯥꯟ ꯑꯣꯟꯈ꯭ꯔꯦ꯫ ꯑꯩꯈꯣꯏꯕꯨ ꯀꯥꯎꯈ꯭ꯔꯦ꯫ ꯃꯅꯥꯏ ꯃꯁꯜ ꯀꯌꯥꯁꯨ ꯊꯝꯗꯨꯅ ꯍꯧꯖꯤꯛꯇꯤ ꯌꯥꯝꯅ ꯅꯨꯡꯉꯥꯏꯈ꯭ꯔꯦ꯫ ꯇꯨ, ꯇꯨꯔꯦꯜꯁꯤꯒꯤ ꯋꯥꯡꯃꯗ ꯂꯩꯔꯤꯕ ꯐꯖꯔꯕ ꯌꯨꯝ ꯑꯁꯦ ꯃꯍꯥꯛꯀꯤꯅꯤ꯫ ꯉꯁꯤꯒ ꯊꯥꯅ ꯆꯌꯣꯜ ꯑꯃ ꯍꯦꯜꯂꯛꯂꯦ ꯃꯍꯥꯛꯅ ꯑꯩꯈꯣꯏꯕꯨ ꯊꯤꯕꯤꯔꯛꯇꯕ ꯑꯁꯦ꯫" ꯁꯟꯕꯤꯗꯨꯒꯤ ꯋꯥꯔꯤ ꯑꯗꯨ ꯇꯥꯔꯨꯕꯗ ꯍꯧꯗꯣꯡ ꯑꯃꯗꯤ ꯍꯨꯏ ꯃꯈꯣꯏ ꯑꯅꯤꯅ ꯈꯪꯂꯦ ꯃꯗꯨꯗꯤ ꯁꯟꯕꯤ ꯑꯗꯨꯒꯤ ꯃꯥꯂꯤꯛ ꯑꯗꯨ ꯁꯣꯏꯗꯅꯃꯛꯀꯤ ꯃꯈꯣꯏꯒꯤ ꯂꯤꯛ ꯍꯨꯔꯥꯟꯈꯤꯕ ꯍꯨꯔꯥꯟꯕ ꯑꯗꯨ ꯑꯣꯏꯔꯝꯒꯅꯤ ꯍꯥꯏꯕꯁꯦ꯫ ꯀꯣꯟꯅ ꯃꯇꯥꯡ ꯆꯥꯕꯗ ꯄꯥꯡꯕ ꯌꯥꯕ ꯃꯇꯦꯡ ꯄꯥꯡꯖꯒꯦ ꯍꯥꯏꯔꯝꯂꯒ ꯍꯧꯗꯣꯡ ꯑꯗꯨꯒ ꯍꯨꯏ ꯑꯗꯨꯒ ꯇꯨꯔꯦꯜ ꯑꯗꯨ ꯂꯥꯟꯊꯣꯛꯅꯅꯕ ꯁꯦꯝ ꯁꯥꯔꯝꯃꯤ꯫ ꯃꯇꯝ ꯑꯗꯨꯗ ꯍꯨꯏ ꯑꯗꯨꯅ ꯃꯍꯥꯛꯀꯤ ꯃꯅꯪꯒꯟꯗ ꯍꯧꯗꯣꯡ ꯑꯗꯨ ꯇꯣꯡꯍꯟꯗꯨꯅ ꯇꯨꯔꯦꯜ ꯑꯗꯨ ꯌꯥꯝꯅ ꯋꯥꯅ ꯂꯥꯜꯂꯝꯃꯤ꯫ ꯍꯦꯛ ꯂꯥꯟꯊꯣꯛꯄ ꯃꯤꯠꯀꯨꯞꯇꯗꯤ ꯍꯧꯗꯣꯡ ꯑꯗꯨꯗꯤ ꯊꯣꯏꯅ ꯋꯥꯗ꯭ꯔꯕꯅꯤꯅ ꯌꯨꯝ ꯌꯧꯅꯅꯕ ꯆꯦꯟꯁꯤꯟꯈ꯭ꯔꯦ꯫ ꯍꯨꯏ ꯑꯗꯨꯗꯤ ꯋꯥꯔꯗꯨꯅ ꯇꯞꯅ ꯇꯞꯅ ꯃꯇꯨꯡ ꯏꯟꯅꯔꯛꯂꯝꯃꯤ꯫ ꯀꯣꯅꯨꯡꯒꯨꯝꯂꯕ ꯌꯨꯝ ꯑꯗꯨꯒꯤ ꯊꯣꯡꯖꯤꯟꯗꯒꯤ ꯃꯈꯣꯏ ꯑꯅꯤꯃꯛ ꯊꯨꯅ ꯇꯨꯃꯤꯟꯅ ꯂꯤꯠꯁꯤꯟꯗꯨꯅ ꯎꯄꯨ ꯑꯃꯒꯤ ꯃꯔꯨꯝꯗ ꯆꯪꯁꯤꯟꯗꯨꯅ ꯌꯦꯡꯉꯤ꯫ ꯃꯇꯝ ꯑꯗꯨꯗ ꯍꯨꯔꯥꯟꯕ ꯑꯗꯨ ꯁꯅꯥꯒꯤ ꯐꯝꯕꯥꯜ ꯑꯃꯒꯤ ꯃꯊꯛꯇ ꯐꯖꯔꯕ ꯐꯤꯖꯣꯜ ꯁꯦꯠꯇꯨꯅ ꯐꯝꯕ ꯎꯔꯦ꯫ ꯃꯉꯛꯁꯝ ꯑꯗꯨꯗ ꯁꯅꯥꯒꯤ ꯂꯤꯛ ꯑꯗꯨꯁꯨ ꯁꯤꯕ ꯎꯔꯦ꯫ ꯂꯣꯏꯅꯅ ꯅꯥꯛ ꯌꯦꯠꯇ ꯃꯁꯥ ꯃꯎ ꯐꯈ꯭ꯔꯕ ꯃꯅꯥꯏ ꯑꯅꯤꯈꯛꯅ ꯁꯪꯗꯨꯅ ꯂꯩ꯫ ꯃꯗꯨ ꯎꯕꯗ ꯍꯨꯏ ꯑꯃꯗꯤ ꯍꯧꯗꯣꯡ ꯑꯅꯤꯗꯨ ꯋꯥ ꯈꯟꯅꯔꯝꯃꯤ꯫ ꯍꯨꯏꯅ ꯍꯥꯏꯔꯝꯃꯤ, "ꯁꯨꯝꯗꯧꯔꯁꯤ꯫ ꯅꯍꯥꯛꯅ ꯈꯔ ꯄꯤꯛꯄꯅꯤꯅ ꯅꯄꯥꯡꯒꯜꯁꯨ ꯑꯩꯒ ꯌꯦꯡꯅꯕꯗ ꯈꯔ ꯋꯥꯠꯀꯅꯤ꯫ ꯑꯗꯨꯅ ꯑꯩ ꯆꯣꯡꯁꯤꯜꯂꯒꯦ꯫ ꯁꯟꯇ꯭ꯔꯤ ꯇꯥꯔꯤꯕ ꯑꯅꯤꯁꯤ ꯏꯟꯊꯨꯒꯦ꯫ ꯃꯇꯝ ꯑꯗꯨꯗ ꯅꯍꯥꯛꯅ ꯍꯨꯔꯥꯟꯕ ꯑꯁꯤꯒꯤ ꯃꯉꯛꯁꯝꯗ ꯁꯤꯔꯤꯕ ꯁꯅꯥꯒꯤ ꯂꯤꯛ ꯑꯁꯦ ꯂꯧꯊꯣꯔꯛꯎ꯫" ꯋꯥꯐꯝ ꯑꯁꯤ ꯍꯧꯗꯣꯡ ꯑꯗꯨꯅꯁꯨ ꯌꯥꯔꯝꯃꯤ꯫ ꯑꯁꯦꯡꯕ ꯇꯥꯟꯖꯥ ꯉꯥꯏꯗꯨꯅ ꯂꯩꯈ꯭ꯔꯦ꯫ ꯄꯟꯊꯕ ꯇꯧꯗꯅ ꯇꯥꯟꯖꯥ ꯑꯃꯗ ꯍꯨꯏ ꯑꯗꯨꯅ ꯌꯥꯝꯅ ꯀꯟꯅ ꯈꯣꯡꯗꯨꯅ ꯎꯄꯨ ꯃꯔꯨꯝ ꯑꯗꯨꯗꯒꯤ ꯆꯣꯡꯊꯣꯔꯛꯂꯝꯃꯤ꯫ ꯍꯨꯔꯥꯟꯕ ꯑꯃꯗꯤ ꯁꯟꯇ꯭ꯔꯤ ꯇꯥꯔꯤꯕ ꯃꯈꯣꯏ ꯑꯅꯤꯗ ꯆꯣꯡꯁꯤꯟ ꯆꯣꯡꯁꯤꯟ ꯈꯣꯠꯂꯝꯃꯤ꯫ ꯃꯇꯝ ꯑꯗꯨꯗ ꯃꯈꯣꯏ ꯑꯍꯨꯝꯗꯨ ꯃꯐꯝ ꯃꯔꯥꯡ ꯈꯪꯗ꯭ꯔꯦ, ꯇꯨꯁꯤꯟꯅꯕꯁꯨ ꯌꯥꯎꯔꯝꯃꯤ꯫ ꯁꯟꯇ꯭ꯔꯤ ꯇꯥꯔꯤꯕ ꯑꯅꯤꯗꯨꯁꯨ ꯃꯈꯨꯠꯇ ꯄꯥꯏꯔꯤꯕ ꯊꯥꯡꯁꯥꯡ ꯑꯗꯨꯅ ꯉꯥꯛꯊꯣꯛꯅꯅꯕ ꯍꯣꯠꯅꯕꯁꯨ ꯉꯝꯗ꯭ꯔꯦ, ꯃꯔꯝꯗꯤ ꯃꯈꯣꯏꯒꯤ ꯃꯥꯂꯤꯛ ꯑꯗꯨ ꯊꯥꯡ ꯑꯗꯨꯅ ꯁꯣꯛꯄ ꯌꯥꯏ ꯈꯜꯂꯝꯃꯤ꯫ ꯇꯥꯟꯖꯥ ꯑꯗꯨꯃꯛꯇꯗ ꯍꯧꯗꯣꯡ ꯑꯗꯨꯁꯨ ꯆꯣꯡꯊꯣꯔꯛꯂꯝꯃꯤ꯫ ꯂꯩꯃꯥꯏꯗ ꯇꯨꯗꯨꯅ ꯂꯩꯔꯤꯕ ꯍꯨꯔꯥꯟꯕ ꯑꯗꯨꯒꯤ ꯃꯊꯕꯥꯛꯇ ꯅꯦꯠꯂꯝꯃꯤ꯫ ꯑꯗꯨꯒ ꯁꯅꯥꯒꯤ ꯂꯤꯛ ꯑꯗꯨ ꯃꯌꯥꯅ ꯁꯤꯛꯇꯨꯅ ꯆꯤꯡꯂꯒ ꯊꯥꯗꯠꯂꯝꯃꯤ꯫ ꯍꯦꯛ ꯇꯠꯄꯒ ꯍꯧꯗꯣꯡ ꯑꯗꯨ ꯊꯣꯡ ꯊꯣꯡꯅꯥꯎ ꯑꯗꯣꯝꯗ ꯆꯣꯡꯊꯣꯛꯅꯕ ꯍꯣꯠꯅꯔꯛꯄ ꯃꯇꯝꯗ, ꯑꯇꯩ ꯊꯣꯉꯥꯛꯄ ꯀꯌꯥꯁꯤꯡ ꯑꯗꯨ ꯆꯦꯟꯁꯤꯜꯂꯛꯇꯨꯅ ꯂꯝꯕꯤ ꯊꯠꯂꯝꯃꯤ꯫ ꯍꯨꯔꯥꯟꯕ ꯑꯗꯨꯅꯁꯨ ꯍꯧꯗꯣꯡ ꯑꯗꯨ ꯐꯥꯅꯅꯕ ꯂꯥꯎꯔꯛꯄꯗ ꯍꯧꯗꯣꯡ ꯑꯗꯨ ꯆꯦꯟꯐꯝ ꯈꯪꯗ꯭ꯔꯦ꯫ ꯎꯄꯥꯏ ꯂꯩꯔꯛꯇ꯭ꯔꯕꯗ ꯍꯧꯗꯣꯡ ꯑꯗꯨ ꯃꯃꯤꯠ ꯎꯏꯁꯤꯜꯂꯤ꯫ ꯑꯁꯨꯝꯅ ꯍꯦꯛ ꯈꯜꯂꯝꯃꯤ, "ꯑꯩꯒꯤ ꯑꯄꯥꯝꯕꯗꯤ ꯅꯪꯒꯤꯁꯨ ꯑꯄꯥꯝꯕꯅꯤ꯫ ꯑꯩꯅ ꯄꯥꯝꯕꯗꯤ ꯍꯧꯖꯤꯛꯃꯛ ꯑꯩꯍꯥꯛꯁꯤ ꯑꯩꯒꯤ ꯌꯨꯝ ꯈꯥꯡꯄꯣꯛꯁꯪ ꯑꯗꯨꯗ ꯂꯩꯔꯝꯕ ꯑꯗꯨꯅꯤ꯫" ꯑꯁꯤ ꯈꯟꯅ ꯈꯟꯅ ꯃꯃꯤꯠ ꯄꯥꯡꯊꯣꯔꯛꯄ ꯃꯇꯝꯗꯗꯤ ꯍꯧꯗꯣꯡ ꯑꯗꯨꯗꯤ ꯃꯍꯥꯛꯀꯤ ꯑꯁꯦꯡꯕ ꯌꯨꯝ ꯑꯗꯨꯗ ꯃꯈꯣꯏꯒꯤ ꯑꯍꯜ ꯑꯗꯨꯒꯤ ꯃꯃꯥꯡꯗ ꯂꯩꯔꯝꯂꯦ꯫ ꯍꯧꯗꯣꯡ ꯑꯗꯨꯅ ꯂꯤꯛ ꯑꯗꯨ ꯃꯌꯥꯅ ꯁꯤꯛꯇꯨꯅ ꯃꯐꯝ ꯑꯗꯨꯗ ꯂꯥꯛꯄ ꯑꯗꯨꯗ ꯑꯍꯜꯗꯨꯁꯨ ꯌꯥꯝꯅ ꯍꯔꯥꯎꯔꯝꯃꯤ꯫ ꯃꯇꯝ ꯑꯗꯨꯗ ꯑꯍꯜ ꯑꯗꯨꯅ ꯍꯥꯏꯔꯛꯂꯝꯃꯤ, "ꯑꯦ, ꯅꯍꯥꯛ ꯂꯥꯛꯂꯦꯗꯅ꯫ ꯑꯩꯍꯥꯛꯀꯤ ꯁꯅꯥꯒꯤ ꯂꯤꯛ ꯑꯗꯨꯁꯨ ꯄꯨꯔꯛꯂꯦꯗꯅ꯫ ꯀꯌꯥꯗ ꯅꯨꯡꯉꯥꯏꯔꯕꯅꯣ!" ꯑꯗꯨꯅꯤꯗꯅ, ꯃꯄꯨ ꯅꯤꯡꯕ ꯅꯍꯥꯛ ꯂꯩꯔꯝꯕꯒꯤ ꯑꯩꯍꯥꯛꯅ ꯀꯌꯥꯗ ꯆꯥꯎꯊꯣꯛꯆꯕ ꯉꯝꯂꯤꯕꯅꯣ꯫ ꯉꯥꯏꯈꯣ, ꯅꯍꯥꯛꯀꯤ ꯃꯔꯨꯞ ꯑꯗꯨꯗꯤ ꯎꯗꯦꯅ? ꯃꯇꯝ ꯑꯗꯨꯗ ꯍꯧꯗꯣꯡ ꯑꯗꯨ ꯑꯍꯜ ꯑꯗꯨꯒꯤ ꯃꯅꯥꯛꯇ ꯆꯪꯁꯤꯜꯂꯝꯃꯤ, ꯑꯗꯨꯒ ꯃꯌꯥꯗꯒꯤ ꯂꯤꯛ ꯑꯗꯨ ꯊꯥꯗꯗꯨꯅ ꯑꯍꯜ ꯑꯗꯨꯗ ꯄꯤꯔꯝꯃꯤ꯫ ꯃꯁꯤꯗꯒꯤ ꯃꯍꯥꯛ ꯃꯄꯨꯗ ꯌꯦꯡꯗꯃꯛ ꯌꯦꯡꯗꯨꯅ ꯀꯨꯟꯗꯨꯅ ꯂꯩꯈ꯭ꯔꯦ꯫ ꯃꯇꯝ ꯑꯗꯨꯗ ꯑꯍꯜ ꯑꯗꯨꯅ ꯑꯁꯨꯝꯅ ꯑꯃꯨꯛ ꯃꯈꯥ ꯇꯥꯔꯛꯂꯝꯃꯤ, "ꯀꯌꯥꯗ ꯃꯕꯨꯛꯆꯦꯜ ꯁꯦꯡꯈ꯭ꯔꯕ ꯍꯧꯗꯣꯡꯅꯣ! ꯑꯗꯨꯕꯨ ꯑꯩꯅ ꯈꯪꯏ, ꯑꯩꯒꯤ ꯍꯨꯏ ꯑꯗꯨꯗꯤ ꯃꯕꯨꯛꯆꯦꯜ ꯁꯦꯡꯗꯦ ꯍꯥꯏꯕꯁꯦ꯫ ꯑꯁꯨꯛ ꯀꯨꯏꯕ ꯃꯇꯝꯁꯦ ꯃꯍꯥꯛꯇꯤ ꯀꯣꯏꯆꯠ ꯆꯠꯇꯨꯅ ꯂꯩꯔꯝꯒꯗꯧꯔꯤꯕꯅꯤ꯫ ꯃꯗꯨꯅꯅꯤ ꯍꯧꯖꯤꯛ ꯐꯥꯎꯕ ꯍꯜꯂꯛꯇ꯭ꯔꯤꯕꯁꯦ꯫ ꯊꯥꯖꯕ ꯌꯥꯕ ꯖꯤꯕ ꯅꯠꯇꯦꯅꯦ꯫" ꯑꯁꯨꯝꯅ ꯍꯥꯏꯗꯨꯅ ꯑꯍꯜ ꯑꯗꯨꯅ ꯍꯧꯗꯣꯡ ꯑꯗꯨꯕꯨ ꯅꯨꯡꯁꯤꯅ ꯄꯝꯈꯠꯂꯤ, ꯃꯍꯥꯛꯀꯤ ꯃꯇꯝꯕꯥꯛꯇ ꯀꯨꯜꯍꯜꯂꯝꯃꯤ꯫ ꯍꯧꯖꯤꯛꯇꯤ ꯑꯍꯜ ꯑꯁꯤꯒꯤ ꯇꯝꯄꯥꯛꯁꯤ ꯍꯧꯗꯣꯡ ꯑꯗꯨ ꯈꯛꯇꯒꯤ ꯑꯣꯏꯈ꯭ꯔꯦ꯫ ꯃꯁꯤꯒꯤ ꯃꯇꯨꯡ ꯇꯥꯔꯛꯄꯗ ꯃꯇꯝ ꯈꯔ ꯂꯩꯔꯒꯗꯤ ꯈꯥꯡꯄꯣꯛꯁꯪ ꯑꯗꯨꯒꯤ ꯃꯄꯥꯟꯗ ꯍꯥꯟꯅ ꯇꯥꯈ꯭ꯔꯕ ꯍꯨꯏ ꯑꯃꯒꯤ ꯈꯣꯟꯖꯦꯜ ꯇꯥꯔꯛꯂꯝꯃꯤ꯫ ꯃꯗꯨꯗ ꯑꯍꯜ ꯑꯗꯨꯅ ꯊꯣꯡꯅꯥꯎ ꯍꯥꯡꯗꯣꯛꯇꯨꯅ ꯌꯦꯡꯂꯨꯕꯗꯗꯤ ꯃꯁꯥ ꯁꯣꯛꯂꯕ, ꯋꯥꯕꯅꯁꯨ ꯍꯥ ꯍꯥ ꯀꯥꯝꯂꯕ ꯃꯍꯥꯛꯀꯤ ꯍꯨꯏ ꯑꯗꯨ ꯂꯥꯛꯄ ꯎꯔꯦ꯫ ꯑꯗꯨꯕꯨ ꯃꯗꯨ ꯎꯕꯗ ꯑꯍꯜ ꯑꯗꯨꯗꯤ ꯁꯥꯎꯅꯤꯡꯂꯗꯨꯅ ꯑꯁꯨꯝꯅ ꯆꯩꯔꯛꯈꯤ, "ꯍꯥꯏ, ꯍꯧꯖꯤꯛꯇꯤ ꯑꯔꯦꯝꯕꯗ ꯆꯦꯟ ꯆꯣꯡꯗꯨꯅ ꯁꯥꯟꯅꯔꯨꯔꯕꯅꯤꯅ ꯋꯥꯔꯗꯨꯅ ꯑꯃꯨꯛ ꯑꯩ ꯅꯤꯡꯁꯤꯡꯂꯛꯂꯕ ꯑꯣꯏꯔꯦ꯫ ꯆꯠꯂꯨ, ꯆꯠꯂꯨ, ꯃꯄꯨ ꯅꯤꯡꯗꯕ ꯍꯨꯏ꯫ ꯅꯍꯥꯛꯇꯤ ꯑꯩꯒꯤ ꯏꯅꯥꯛꯇ ꯂꯩꯕ ꯌꯥꯔꯣꯏ꯫ ꯆꯠꯂꯨ!" ꯑꯍꯜ ꯑꯗꯨ ꯌꯥꯝꯅ ꯁꯥꯎꯅ ꯊꯣꯡ ꯂꯣꯟꯁꯤꯟꯈꯤ꯫ ꯊꯣꯡ ꯑꯗꯨꯁꯨ ꯑꯍꯧꯕ ꯃꯈꯣꯜꯒ ꯂꯣꯏꯅꯅ ꯊꯤꯡꯖꯤꯟꯈꯤꯕ ꯑꯗꯨꯗ ꯍꯨꯏ ꯑꯗꯨ ꯃꯊ꯭ꯋꯥꯏ ꯅꯨꯡꯉꯥꯏꯇꯅ ꯃꯃꯥꯏ ꯂꯩꯗꯨꯅ ꯎꯃꯪꯂꯣꯝꯗ ꯆꯪꯈ꯭ꯔꯦ꯫ ꯊꯧꯗꯧ ꯑꯁꯤꯗꯒꯤ ꯍꯧꯖꯤꯛ ꯐꯥꯎꯕꯗ ꯍꯨꯏ ꯑꯃꯗꯤ ꯍꯧꯗꯣꯡ ꯑꯅꯤꯁꯤ ꯎꯅꯕꯒ ꯈꯠꯅꯔꯤꯕꯅꯤ ꯍꯥꯏꯅ ꯂꯧꯅꯩ꯫ ꯑꯁꯨꯝꯅ ꯃꯇꯝ ꯈꯔ ꯍꯧꯈ꯭ꯔꯦ꯫ ꯑꯍꯜ ꯑꯁꯤ ꯍꯥꯟꯅꯒꯤ ꯃꯇꯧꯒꯨꯝꯅ ꯆꯥꯕ ꯊꯛꯄ ꯋꯥꯠꯇꯅ ꯅꯨꯡꯉꯥꯏꯅ ꯂꯩꯔꯝꯃꯤ꯫ ꯑꯗꯨꯕꯨ ꯏꯈꯪ ꯈꯪꯍꯧꯗꯅ ꯍꯟꯗꯛꯁꯨ ꯃꯍꯥꯛꯀꯤ ꯂꯤꯛ ꯑꯗꯨ ꯃꯍꯥꯛꯅ ꯇꯨꯝꯕ ꯍꯧꯒꯠꯂꯛꯄ ꯃꯇꯝꯗ ꯌꯥꯎꯔꯝꯗ꯭ꯔꯦ꯫ ꯃꯇꯝ ꯑꯗꯨꯗ ꯑꯍꯜ ꯑꯗꯨꯅ ꯎꯄꯥꯏ ꯂꯩꯇꯅ ꯂꯩꯃꯥꯏꯗ ꯐꯝꯗꯨꯅ ꯀꯞꯂꯒ ꯂꯩꯔꯤꯉꯩ, ꯃꯥꯏꯀꯩ ꯀꯗꯣꯝꯗꯒꯤꯅꯣ ꯈꯪꯗꯕ ꯈꯣꯟꯖꯦꯜ ꯑꯃꯅ ꯃꯉꯣꯟꯗ ꯍꯥꯏꯔꯛꯈꯤ, "ꯍꯦ ꯑꯍꯜ, ꯅꯉꯣꯟꯗ ꯑꯩꯍꯥꯛꯅ ꯁꯤꯟꯅꯈꯤꯕ ꯊꯧꯗꯥꯡ ꯑꯗꯨ ꯀꯥꯎꯔꯕ꯭ꯔꯥ? ꯀꯔꯤꯒꯤ ꯅꯍꯥꯛꯅ ꯅꯍꯥꯛꯀꯤꯗꯃꯛ ꯊꯋꯥꯏ ꯊꯥꯕ ꯀꯤꯗꯅ ꯍꯣꯠꯅꯖꯈꯤꯕ ꯖꯤꯕꯁꯤꯡ ꯑꯗꯨ ꯊꯧꯑꯣꯏꯗ꯭ꯔꯤꯕꯅꯣ? ꯍꯧꯖꯤꯛꯇꯤ ꯑꯩꯅ ꯍꯥꯏꯈꯤꯕꯒꯤ ꯃꯇꯨꯡ ꯏꯟꯅ ꯅꯍꯥꯛꯀꯤ ꯁꯅꯥꯒꯤ ꯂꯤꯛ ꯑꯗꯨ ꯑꯩꯅ ꯂꯧꯁꯤꯜꯂꯕꯅꯤ꯫ ꯅꯉꯣꯟꯗ ꯁꯅꯥꯒꯤ ꯂꯤꯛ ꯑꯗꯨꯒꯤ ꯆꯟꯅꯐꯝ ꯂꯩꯇ꯭ꯔꯦ꯫" ꯈꯣꯟꯖꯦꯜꯁꯤ ꯇꯥꯔꯛꯄꯗ ꯑꯍꯜ ꯑꯗꯨ ꯍꯧꯖꯤꯛꯇꯤ ꯋꯥꯈꯜ ꯇꯥꯔꯦ꯫ ꯑꯗꯨꯉꯩ ꯃꯍꯥꯛꯅ ꯎꯃꯪꯗ ꯁꯤꯡ ꯆꯟꯕ ꯆꯠꯄꯗ ꯎꯃꯪꯒꯤ ꯂꯥꯏꯔꯦꯝꯕꯤꯅ ꯃꯍꯥꯛꯀꯤ ꯇꯨꯁꯣꯟꯅꯕ ꯃꯇꯧ ꯑꯗꯨꯗ ꯅꯨꯡꯉꯥꯏꯇꯗꯨꯅ ꯃꯉꯛꯁꯝꯗ ꯁꯤꯔꯤꯕ ꯃꯤꯇ꯭ꯔꯪꯒꯤ ꯁꯅꯥꯒꯤ ꯂꯤꯛ ꯑꯗꯨ ꯈꯨꯗꯣꯜ ꯑꯣꯏꯅ ꯄꯤꯈꯤꯕꯅꯤ꯫ ꯃꯇꯝ ꯑꯗꯨꯗ ꯌꯥꯅꯈꯤꯕ ꯑꯃꯈꯛ ꯍꯧꯖꯤꯛꯇꯗ ꯅꯤꯡꯁꯤꯡꯂꯛꯂꯦ꯫ ꯀꯔꯤꯒꯨꯝꯕ ꯃꯤꯑꯣꯏꯕꯒꯤ ꯃꯤꯅꯨꯡꯁꯤ ꯆꯦꯜꯂꯛꯇꯕ ꯃꯤꯀꯨꯞꯇ ꯍꯥꯟꯅꯒꯤ ꯄꯨꯟꯁꯤ ꯃꯍꯤꯡꯗ ꯍꯟꯖꯤꯟꯒꯅꯤ ꯍꯥꯏꯕꯗꯨ ꯅꯤꯡꯁꯤꯡꯂꯛꯂꯦ꯫ ꯎꯄꯥꯏ ꯂꯩꯇ꯭ꯔꯕ ꯑꯍꯜ ꯑꯁꯤ ꯀꯞꯇꯨꯅ ꯃꯍꯥꯛꯀꯤ ꯃꯇꯦꯡ ꯄꯥꯡꯕꯤꯅꯅꯕ ꯍꯥꯏꯖꯔꯝꯃꯤ꯫ ꯑꯗꯨꯕꯨ ꯑꯗꯨꯃꯛ ꯑꯔꯦꯝꯕ ꯇꯥꯔꯦ꯫ ꯑꯁꯨꯝꯅ ꯃꯇꯝ ꯈꯔ ꯍꯧꯈ꯭ꯔꯕ ꯃꯇꯨꯡꯗ ꯆꯥꯅꯤꯡꯉꯥꯏ ꯊꯛꯅꯤꯡꯉꯥꯏ ꯂꯩꯁꯤꯜꯂꯛꯇꯕꯅ ꯑꯍꯜ ꯑꯁꯤ ꯇꯧꯐꯝ ꯈꯪꯂꯛꯇ꯭ꯔꯦ꯫ ꯃꯌꯥꯡꯁꯨ ꯅꯣꯡꯃ ꯅꯣꯡꯃꯒꯤ ꯀꯪꯁꯤꯜꯂꯛꯂꯝꯃꯤ꯫ ꯂꯣꯏꯅꯅ ꯃꯍꯥꯛꯀꯤ ꯑꯆꯥꯟꯕ ꯍꯧꯗꯣꯡ ꯑꯗꯨꯁꯨ ꯆꯥꯗ ꯊꯛꯇꯕꯅ ꯃꯁꯥ ꯑꯗꯨ ꯁꯣꯟꯖꯤꯜꯂꯛꯂꯝꯃꯤ꯫ ꯃꯇꯝ ꯑꯗꯨꯗ ꯑꯍꯜ ꯑꯁꯤꯅ ꯍꯧꯗꯣꯡ ꯑꯗꯨꯗ ꯃꯍꯥꯛꯀꯤ ꯍꯨꯏ ꯑꯗꯨꯕꯨ ꯊꯤꯔꯨꯅꯕ ꯌꯥꯊꯪ ꯄꯤꯔꯝꯃꯤ꯫ ꯍꯧꯗꯣꯡ ꯑꯗꯨꯅ ꯍꯨꯏꯅ ꯂꯩꯔꯝꯒꯗꯕ ꯃꯐꯝ ꯈꯨꯗꯤꯡꯃꯛ ꯑꯁꯨꯝ ꯌꯦꯡꯗꯨꯅ ꯊꯤꯔꯛꯄꯗ ꯀꯩꯊꯦꯜ ꯑꯃꯗ ꯃꯤꯌꯥꯝ ꯇꯤꯟꯕ ꯃꯔꯛꯇ ꯆꯥꯅꯤꯡꯉꯥꯏ ꯊꯛꯅꯤꯡꯉꯥꯏ ꯂꯩꯇꯗꯨꯅ ꯑꯃꯅ ꯑꯃꯨꯛ ꯇꯥꯟ, ꯑꯃꯅ ꯑꯃꯨꯛ ꯆꯩ ꯇꯧꯗꯨꯅ ꯂꯩꯔꯝꯕꯗꯨ ꯎꯔꯝꯃꯤ꯫ ꯃꯗꯨ ꯎꯕꯗ ꯍꯧꯗꯣꯡ ꯑꯗꯨ ꯍꯨꯏꯗꯨꯒꯤ ꯃꯅꯥꯛꯇ ꯆꯦꯟꯁꯤꯜꯂꯝꯃꯤ, ꯑꯗꯨꯒ ꯑꯇꯣꯞꯄ ꯃꯐꯝ ꯑꯃꯗ ꯄꯨꯊꯣꯛꯂꯝꯃꯤ꯫ ꯍꯧꯗꯣꯡ ꯑꯗꯨꯅ ꯋꯥꯔꯤ ꯄꯨꯝꯅꯃꯛ ꯂꯤꯔꯛꯄ ꯃꯇꯝꯗ ꯍꯨꯏ ꯑꯗꯨꯁꯨ ꯃꯊ꯭ꯋꯥꯏ ꯌꯥꯝꯅ ꯋꯥꯔꯝꯃꯤ꯫ ꯃꯌꯨꯝ ꯃꯥꯏꯀꯩ ꯄꯥꯡꯅꯅꯕ ꯍꯣꯠꯅꯔꯤꯉꯩꯗ ꯂꯥꯏꯕꯛ ꯊꯤꯕꯗꯒꯤ ꯍꯨꯔꯥꯟꯕ ꯑꯗꯨꯅ ꯃꯈꯣꯏ ꯑꯅꯤꯃꯛ ꯑꯃꯨꯛ ꯁꯔꯪ ꯆꯟꯗꯨꯅ ꯐꯥꯖꯤꯟꯈ꯭ꯔꯦ꯫ ꯎꯄꯥꯏ ꯂꯩꯇ꯭ꯔꯕ ꯍꯨꯏ ꯑꯃꯗꯤ ꯍꯧꯗꯣꯡ ꯑꯅꯤꯗꯨ ꯍꯨꯔꯥꯟꯕ ꯑꯗꯨꯒꯤ ꯃꯈꯨꯠꯇ ꯇꯥꯈ꯭ꯔꯦ꯫ ꯑꯃꯔꯣꯝꯗ ꯈꯨꯡꯒꯪ ꯑꯗꯨꯃꯛꯇꯗ ꯔꯦꯃꯣꯟ ꯀꯧꯕ ꯅꯍꯥ ꯑꯃ ꯂꯩꯔꯝꯃꯤ꯫ ꯃꯍꯥꯛꯁꯤ ꯌꯥꯝꯅ ꯍꯥꯏꯕ ꯏꯟꯕ, ꯃꯃꯥ ꯃꯄꯥꯕꯨ ꯌꯥꯝꯅ ꯅꯨꯡꯁꯤꯖꯕ ꯃꯤꯑꯣꯏ ꯑꯃꯅꯤ꯫ ꯇꯧꯕꯇꯕꯨ ꯃꯈꯣꯏꯒꯤ ꯏꯃꯨꯡ ꯑꯁꯤꯗꯤ ꯌꯥꯝꯅ ꯅꯪꯂꯝꯃꯤ꯫ ꯅꯣꯡꯃꯒꯤ ꯆꯔꯥ ꯅꯥꯝꯃ ꯈꯛꯇꯪ ꯆꯥꯕ ꯏꯃꯨꯡ ꯑꯣꯏꯕꯅ ꯑꯌꯥꯝꯕ ꯃꯇꯝꯗ ꯃꯈꯣꯏ ꯋꯥꯅ ꯃꯕꯨꯛ ꯂꯥꯝꯅ ꯂꯦꯜꯂꯝꯃꯤ꯫ ꯑꯗꯨꯕꯨ ꯂꯥꯏꯕꯛ ꯊꯤꯕꯗꯤ ꯔꯦꯃꯣꯟꯒꯤ ꯃꯄꯥ ꯏꯕꯨꯡꯉꯣꯗꯨ ꯈꯪꯍꯧꯗꯅ ꯑꯀꯟꯕ ꯑꯅꯥꯕ ꯑꯃ ꯅꯥꯔꯛꯂꯝꯃꯤ꯫ ꯆꯥꯅꯤꯡꯉꯥꯏ ꯊꯛꯅꯤꯡꯉꯥꯏ ꯐꯥꯎꯕ ꯂꯩꯖꯗꯕ ꯏꯃꯨꯡ ꯑꯣꯏꯕꯅ ꯑꯅꯥꯕ ꯂꯥꯌꯦꯡꯅꯕ ꯍꯣꯠꯅꯕꯗ ꯑꯃꯨꯛꯀ ꯍꯦꯟꯅ ꯋꯥꯔꯝꯃꯤ꯫ ꯎꯄꯥꯏ ꯂꯩꯇꯕꯗꯒꯤ ꯃꯄꯥ ꯏꯕꯨꯡꯉꯣꯁꯨ ꯀꯟꯕ ꯉꯝꯗꯅ ꯑꯗꯨꯃꯛ ꯂꯩꯈꯤꯗ꯭ꯔꯦ꯫ ꯃꯇꯝ ꯑꯗꯨꯗ ꯔꯦꯃꯣꯟ ꯑꯃꯗꯤ ꯃꯍꯥꯛꯀꯤ ꯃꯃꯥ ꯌꯥꯝꯅ ꯀꯞꯂꯝꯃꯤ꯫ ꯃꯄꯥ ꯏꯕꯨꯡꯉꯣꯗꯨꯅ ꯃꯈꯣꯏꯒꯤꯅꯤ ꯍꯥꯏꯗꯨꯅ ꯀꯔꯤꯁꯨ ꯊꯝꯂꯝꯗꯦ, ꯁꯨꯞꯅꯈꯛꯀꯤ ꯂꯨꯄꯥ 200ꯈꯛ ꯅꯠꯇꯅ꯫ ꯊꯥ ꯈꯔ ꯍꯧꯖꯤꯟꯈ꯭ꯔꯕ ꯃꯇꯨꯡꯗ ꯃꯃꯥ ꯑꯗꯨꯅ ꯆꯥꯅꯤꯡꯉꯥꯏ ꯊꯛꯅꯤꯡꯉꯥꯏ ꯂꯩꯁꯤꯜꯂꯛꯇꯕꯗꯒꯤ ꯃꯍꯥꯛꯀꯤ ꯅꯨꯄꯥꯅ ꯊꯝꯂꯝꯕ ꯁꯦꯜ ꯑꯗꯨ ꯁꯤꯖꯤꯟꯅꯔꯒꯦ ꯍꯥꯏꯅ ꯈꯜꯂꯦ꯫ ꯑꯗꯨꯅ ꯔꯦꯃꯣꯟꯕꯨ ꯀꯧꯁꯤꯟꯗꯨꯅ ꯑꯁꯨꯝꯅ ꯍꯥꯏꯔꯝꯃꯤ, "ꯏꯃꯥꯒꯤ ꯏꯕꯨꯡꯉꯣ, ꯍꯧꯖꯤꯛꯇꯤ ꯑꯩꯈꯣꯏ ꯆꯔꯥ ꯍꯦꯟꯗꯨꯅ ꯁꯤꯕ ꯇꯥꯔꯦ꯫ ꯑꯗꯨꯅ ꯅꯈꯨꯔꯥ ꯍꯣꯏꯗꯒꯤ ꯁꯒꯣꯜꯗꯣ ꯑꯃꯨꯛꯇ ꯂꯧꯔꯨꯆꯣ꯫ ꯑꯗꯨꯒ ꯁꯦ, ꯂꯨꯄꯥ 100ꯁꯤ ꯄꯨꯗꯨꯅ ꯀꯩꯊꯦꯜꯗꯒꯤ ꯆꯦꯡ ꯍꯋꯥꯏ ꯈꯔ ꯋꯥꯜꯂꯨꯆꯣ꯫ ꯏꯃꯥ ꯆꯥꯛ ꯏꯟꯁꯥꯡ ꯊꯣꯡꯅꯅꯕ ꯁꯦꯝ ꯁꯥꯔꯝꯂꯒꯦ꯫" ꯔꯦꯃꯣꯟ ꯃꯃꯥꯅ ꯍꯥꯏꯔꯛꯄꯒꯤ ꯃꯇꯨꯡ ꯏꯟꯅ ꯁꯒꯣꯜ ꯑꯃ ꯃꯈꯨꯔꯥꯗꯒꯤ ꯋꯥꯏꯗꯨꯅ ꯀꯩꯊꯦꯜꯗ ꯆꯦꯡ ꯍꯋꯥꯏ ꯂꯩꯕ ꯂꯥꯛꯂꯝꯃꯤ꯫ ꯃꯍꯥꯛꯅ ꯀꯩꯊꯦꯜ ꯍꯦꯛ ꯌꯧꯕꯒꯗꯤ ꯀꯩꯊꯦꯜ ꯑꯗꯨꯗ ꯂꯩꯔꯤꯕ ꯃꯤ ꯑꯌꯥꯝꯕ ꯀꯣꯏꯆꯦꯟ ꯆꯦꯟꯅꯕꯒꯤ ꯃꯇꯧ ꯎꯔꯝꯃꯤ꯫ ꯆꯪꯁꯤꯟꯗꯨꯅ ꯌꯦꯡꯂꯨꯕꯗꯗꯤ ꯍꯨꯏ ꯑꯃ ꯂꯥꯛꯅ ꯐꯥꯅꯕ ꯉꯝꯗꯅ ꯂꯩꯔꯝꯕ ꯎꯔꯦ꯫ ꯃꯗꯨꯗ ꯍꯨꯔꯥꯟꯕ ꯅꯨꯄꯥ ꯑꯃꯅ ꯑꯁꯨꯝꯅ ꯂꯥꯎꯔꯝꯃꯤ, ꯍꯨꯏ ꯑꯁꯤ ꯑꯩꯒꯤ ꯁꯔꯪꯗꯒꯤ ꯅꯥꯟꯊꯣꯛꯇꯨꯅ ꯆꯦꯟꯈꯤꯕꯅꯤ꯫ ꯑꯩ ꯃꯁꯤ ꯁꯦꯟꯅꯕ ꯉꯝꯗ꯭ꯔꯦ꯫ ꯑꯗꯨꯅ ꯀꯅꯥꯒꯨꯝꯕ ꯃꯤꯑꯣꯏꯅ ꯃꯁꯤ ꯍꯥꯠꯇꯣꯛꯈ꯭ꯔꯒꯦ ꯍꯥꯏꯔꯒꯁꯨ ꯍꯥꯠꯇꯣꯛꯄꯤꯈ꯭ꯔꯣ꯫ ꯅꯍꯥꯟꯁꯨ ꯁꯔꯪꯗꯒꯤ ꯅꯥꯟꯊꯣꯛꯇꯅ ꯀꯩꯊꯦꯜ ꯐꯝꯕ ꯃꯔꯨꯞ ꯑꯃꯒꯤ ꯁꯥꯗꯣꯡ ꯀꯌꯥ ꯆꯥꯊꯣꯛꯂꯨꯕꯗꯒꯤ ꯑꯩꯉꯣꯟꯗ ꯃꯊꯥ ꯌꯥꯝꯅ ꯁꯥꯍꯜꯂꯦ꯫ ꯍꯟꯗꯛꯃꯨꯛꯇꯤ ꯑꯩ ꯍꯨꯏꯁꯤ ꯑꯩꯒꯤ ꯏꯅꯥꯛꯇ ꯊꯝꯕ ꯉꯝꯂꯔꯣꯏ꯫" ꯃꯇꯝ ꯑꯗꯨꯗ ꯇꯤꯜꯂꯝꯂꯤꯕ ꯃꯤꯌꯥꯝ ꯑꯗꯨꯅ ꯃꯍꯩ ꯃꯍꯩ ꯊꯥꯡ ꯇꯦꯟ ꯄꯨꯊꯣꯛꯅꯔꯛꯇꯨꯅ ꯃꯊꯣꯡ ꯍꯨꯛꯇ꯭ꯔꯕ ꯍꯨꯏ ꯑꯁꯤꯕꯨ ꯍꯥꯠꯅꯅꯕ ꯍꯣꯠꯅꯔꯛꯂꯝꯃꯤ꯫ ꯑꯗꯨꯕꯨ ꯃꯕꯨꯛ ꯂꯥꯝꯕꯅ ꯍꯦꯟꯃꯟꯈꯤꯕꯅ ꯁꯔꯪꯗꯒꯤ ꯅꯥꯟꯊꯣꯛꯇꯨꯅ ꯃꯆꯤꯟꯖꯥꯛ ꯐꯪꯅꯅꯕ ꯊꯤꯖꯗꯨꯅ ꯆꯥꯖꯔꯤꯕ ꯆꯔꯝ ꯇꯠꯂꯕ ꯍꯨꯏ ꯑꯗꯨꯒꯤ ꯃꯇꯧ ꯑꯗꯨ ꯔꯦꯃꯣꯟꯅ ꯈꯪꯂꯗꯨꯅ ꯈꯨꯗꯛꯇ ꯆꯦꯟꯁꯤꯟꯗꯨꯅ ꯃꯌꯥꯝ ꯑꯗꯨꯗ ꯑꯁꯨꯝꯅ ꯍꯥꯏꯔꯝꯃꯤ, "ꯃꯌꯥꯝ ꯑꯃꯨꯛꯇ ꯉꯥꯏꯕꯤꯈꯣ꯫ ꯍꯨꯏ ꯑꯁꯤꯒꯤ ꯊꯋꯥꯏꯁꯤꯗꯗꯤ ꯀꯟꯕꯤꯌꯨ꯫ ꯍꯨꯏ ꯑꯁꯤ ꯊꯋꯥꯏ ꯀꯟꯕꯤꯒꯅꯤ ꯍꯥꯏꯔꯕꯗꯤ ꯑꯩ ꯁꯦꯜ ꯄꯤꯗꯨꯅ ꯂꯩꯔꯕꯁꯨ ꯂꯩꯖꯔꯒꯦ꯫" ꯃꯇꯝ ꯑꯗꯨꯗ ꯍꯨꯔꯥꯟꯕ ꯑꯗꯨ ꯆꯪꯁꯤꯜꯂꯛꯂꯝꯃꯤ, ꯑꯗꯨꯒ ꯍꯥꯏꯔꯝꯃꯤ, "ꯃꯌꯥꯡꯁꯨ ꯌꯥꯝꯅ ꯀꯪꯂꯕ, ꯀꯥꯟꯅꯗ꯭ꯔꯕ ꯍꯨꯏ ꯑꯁꯤꯕꯨ ꯅꯍꯥꯛꯅ ꯂꯩꯔꯒꯦ ꯍꯥꯏꯔꯤꯕꯗꯨꯕꯨ ꯅꯍꯥꯛꯄꯨ ꯉꯥꯎꯔꯕ꯭ꯔꯣ?" ꯔꯦꯃꯣꯟꯅ ꯍꯥꯏꯔꯝꯃꯤ, "ꯍꯥꯏꯕꯤꯌꯨ, ꯍꯨꯏ ꯑꯁꯤꯒꯤ ꯃꯃꯜ ꯀꯌꯥ ꯑꯣꯏꯅꯤ?" "ꯅꯪꯅ ꯄꯤꯒꯦ ꯍꯥꯏꯔꯒꯅ ꯂꯨꯄꯥ 200 ꯄꯤꯔꯣꯗꯅ꯫" ꯔꯦꯃꯣꯟ ꯐꯨꯔꯤꯠꯈꯥꯎꯗꯒꯤ ꯂꯨꯄꯥ 100 ꯂꯧꯊꯣꯛꯏ, ꯑꯗꯨꯒ ꯍꯨꯔꯥꯟꯕ ꯑꯗꯨꯗ ꯄꯤꯗꯨꯅ ꯍꯥꯏꯔꯝꯃꯤ, "ꯑꯩꯍꯥꯛ ꯂꯨꯄꯥ 100ꯁꯤꯗꯒꯤ ꯍꯦꯟꯅ ꯌꯥꯎꯗ꯭ꯔꯦ, ꯑꯗꯨꯅ 100ꯁꯤ ꯂꯧꯕꯤꯔꯣ꯫ ꯍꯨꯏ ꯑꯁꯤ ꯄꯨꯖꯈ꯭ꯔꯒꯦ꯫" ꯍꯨꯔꯥꯟꯕ ꯑꯗꯨꯗꯤ ꯃꯟꯇꯤꯛꯅꯕꯁꯨ ꯇꯜꯂꯝꯃꯤ꯫ ꯁꯦꯜ ꯈꯔꯕꯨ ꯐꯪꯂꯕꯗꯤ ꯈꯟꯕꯅ ꯔꯦꯃꯣꯟꯅ ꯍꯥꯏꯔꯤꯕꯗꯨ ꯋꯥꯈꯜ ꯑꯅꯤꯔꯛ ꯍꯟꯅ ꯐꯥꯎꯕ ꯈꯟꯊꯕ ꯇꯧꯗꯅ ꯌꯥꯔꯝꯃꯤ꯫ ꯍꯨꯏ ꯑꯗꯨ ꯃꯌꯥꯝ ꯆꯪꯗꯨꯅ ꯐꯥꯔꯦ, ꯑꯗꯨꯒ ꯔꯦꯃꯣꯟꯗ ꯁꯤꯟꯅꯔꯝꯃꯤ꯫ ꯔꯦꯃꯣꯟꯅ ꯍꯨꯏ ꯑꯗꯨꯕꯨ ꯄꯝꯈꯠꯇꯨꯅ ꯃꯍꯥꯛꯀꯤ ꯁꯒꯣꯜ ꯃꯊꯛꯇ ꯊꯥꯡꯒꯠꯂꯝꯃꯤ꯫ ꯔꯦꯃꯣꯟꯒꯤ ꯃꯤꯅꯨꯡꯁꯤ ꯆꯥꯎꯕ ꯑꯗꯨꯗ ꯍꯨꯏ ꯑꯗꯨꯁꯨ ꯃꯕꯨꯛ ꯏꯪꯊꯈ꯭ꯔꯦ꯫ ꯔꯦꯃꯣꯟ ꯋꯥꯈꯜꯗꯗꯤ ꯃꯊꯥ ꯌꯥꯝꯅ ꯁꯥꯔꯝꯃꯤ꯫ ꯆꯥꯅ ꯊꯛꯅꯅꯕ ꯂꯩꯅꯕ ꯁꯦꯜꯗꯨ ꯍꯨꯏ ꯑꯣꯏꯅ ꯂꯩꯊꯣꯛꯈ꯭ꯔꯦ ꯍꯥꯏꯗꯨꯅ ꯃꯊꯥ ꯁꯥꯅ ꯁꯥꯅ ꯂꯥꯛꯄꯗ ꯃꯌꯨꯝ ꯌꯧꯔꯦ꯫ ꯃꯌꯨꯝ ꯍꯦꯛ ꯌꯧꯕ ꯃꯇꯝꯗꯗꯤ ꯍꯨꯏ ꯑꯣꯏꯅ ꯂꯩꯔꯒ ꯂꯥꯛꯄ ꯑꯗꯨꯗ ꯃꯃꯥ ꯑꯗꯨ ꯌꯥꯝꯅ ꯁꯥꯎꯔꯝꯃꯤ꯫ "ꯑꯔꯦꯝꯕꯗ ꯁꯦꯜ ꯃꯥꯡꯍꯜꯂꯤ, ꯍꯨꯏ ꯑꯁꯤꯅ ꯀꯩꯗꯧꯗꯧꯔꯤꯕꯅꯣ?" ꯍꯥꯏꯗꯨꯅ ꯆꯩ ꯊꯥꯡꯂꯝꯃꯤ꯫ ꯑꯃꯨꯛꯀꯁꯨ ꯂꯦꯝꯍꯧꯔꯤꯕ ꯂꯨꯄꯥ 100 ꯑꯗꯨ ꯄꯤꯗꯨꯅ ꯍꯟꯗꯛꯇꯤ ꯁꯨꯛꯁꯣꯏ ꯁꯣꯏꯗꯅ ꯆꯦꯡ ꯍꯋꯥꯏ ꯂꯩꯔꯛꯎ ꯍꯥꯏꯔꯝꯃꯤ꯫ ꯍꯟꯗꯛꯇꯤ ꯁꯦꯜ ꯑꯃꯠꯇ ꯂꯦꯝꯗ꯭ꯔꯦ, ꯃꯔꯝ ꯑꯗꯨꯅ ꯅꯁꯥꯅ ꯚꯥꯞ ꯇꯥꯎ ꯍꯥꯏꯗꯨꯅ ꯔꯦꯃꯣꯟꯗ ꯁꯦꯜ ꯑꯗꯨ ꯄꯤꯔꯝꯃꯤ꯫ ꯔꯦꯃꯣꯟ ꯍꯟꯗꯛꯁꯨ ꯍꯨꯏ ꯑꯗꯨ ꯃꯌꯨꯝꯗ ꯅꯤꯡꯊꯤꯅ ꯊꯅꯝꯂꯒ ꯁꯒꯣꯜ ꯇꯣꯡꯗꯨꯅ ꯀꯩꯊꯦꯜ ꯀꯥꯔꯛꯂꯦ꯫ ꯃꯍꯥꯛꯅ ꯀꯩꯊꯦꯜꯗ ꯑꯃꯨꯛ ꯀꯥꯔꯛꯄ ꯎꯕꯗ ꯍꯨꯔꯥꯟꯕ ꯑꯗꯨꯅ ꯁꯔꯪꯗ ꯌꯥꯎꯔꯤꯕ ꯍꯧꯗꯣꯡ ꯑꯗꯨ ꯂꯧꯊꯣꯛꯇꯨꯅ ꯃꯌꯥꯝ ꯇꯤꯟꯕ ꯃꯔꯛ ꯑꯗꯨꯗ ꯊꯥꯗꯣꯛꯂꯝꯃꯤ꯫ ꯑꯗꯨꯒ ꯑꯃꯨꯛꯁꯨ ꯀꯣꯏꯔꯥꯎ ꯂꯥꯎꯔꯝꯃꯤ꯫ ꯃꯌꯥꯝ ꯍꯧꯗꯣꯡ ꯑꯁꯤꯅ ꯑꯩꯒꯤ ꯎꯄꯨꯗ ꯊꯝꯖꯕ ꯉꯥ ꯑꯌꯥꯏꯕ ꯀꯌꯥ ꯆꯥꯊꯣꯛꯇꯨꯅ ꯆꯦꯟꯈ꯭ꯔꯦ꯫ ꯌꯥꯝꯅ ꯐꯠꯇꯕ ꯍꯧꯗꯣꯡꯅꯤ꯫ ꯃꯁꯤ ꯃꯌꯥꯝꯅ ꯍꯥꯠꯇꯣꯛꯈ꯭ꯔꯣ꯫ ꯑꯩ ꯁꯦꯟꯅꯕ ꯉꯝꯗ꯭ꯔꯦ꯫ ꯔꯦꯃꯣꯟꯅ ꯍꯧꯗꯣꯡ ꯑꯗꯨꯕꯨ ꯂꯩꯔꯒꯦ ꯍꯥꯏꯔꯛꯀꯅꯤ ꯈꯟꯕꯒꯤ ꯑꯥꯁꯥ ꯑꯃꯒ ꯂꯣꯏꯅꯅ ꯍꯨꯔꯥꯟꯕ ꯑꯗꯨꯅ ꯁꯥꯟꯅꯕ ꯂꯤꯂꯥ ꯑꯣꯏꯔꯝꯃꯤ꯫ ꯃꯗꯨ ꯀꯅꯥꯃꯠꯇꯅ ꯈꯪꯗꯕꯅ ꯍꯥꯟꯅꯒꯤ ꯃꯇꯧꯒꯨꯝꯅ ꯍꯧꯗꯣꯡ ꯑꯗꯨꯒꯤ ꯃꯊ꯭ꯋꯥꯏ ꯂꯧꯅꯅꯕ ꯍꯣꯠꯅꯔꯛꯄꯗ ꯍꯟꯗꯛꯁꯨ ꯔꯦꯃꯣꯟꯅ ꯁꯒꯣꯜꯗꯒꯤ ꯆꯣꯡꯊꯗꯨꯅ ꯃꯌꯥꯡ ꯀꯪꯇ꯭ꯔꯤꯛ ꯀꯪꯂꯕ ꯍꯧꯗꯣꯡ ꯑꯗꯨ ꯀꯣꯟꯁꯤꯟꯗꯨꯅ ꯀꯜꯂꯝꯃꯤ꯫ ꯑꯅꯤꯔꯛꯁꯨꯕ ꯑꯣꯏꯅ ꯍꯧꯗꯣꯡ ꯑꯗꯨꯁꯨ ꯌꯨꯝꯗ ꯄꯨꯔꯛꯄ ꯑꯁꯤꯗꯗꯤ ꯃꯃꯥ ꯑꯗꯨꯗꯤ ꯃꯅꯥ ꯄꯥꯏꯕ ꯌꯥꯈꯤꯗ꯭ꯔꯦ꯫ ꯃꯩ ꯍꯧꯕ ꯃꯈꯩ ꯁꯥꯎꯔꯗꯨꯅ ꯑꯁꯨꯝꯅ ꯆꯩꯔꯛꯂꯝꯃꯤ, "ꯑꯄꯪꯕ, ꯅꯍꯥꯛꯄꯨ ꯑꯁꯨꯛ ꯌꯥꯝꯅ ꯄꯪꯂꯤꯕꯁꯤ ꯀꯔꯤꯒꯤꯅꯣ? ꯅꯨꯡꯁꯤꯔꯦ ꯍꯥꯏꯗꯅ ꯄꯨꯔꯛꯂꯤꯕ ꯖꯤꯕ ꯑꯁꯤꯅ ꯅꯍꯥꯛꯀꯤ ꯅꯕꯨꯛ ꯊꯜꯍꯟꯕ ꯉꯝꯒꯗꯧꯔꯤꯕ꯭ꯔꯥ? ꯍꯧꯖꯤꯛꯇꯤ ꯅꯄꯥꯅ ꯊꯝꯕꯤꯔꯝꯕ ꯁꯦꯜ ꯑꯗꯨꯁꯨ ꯑꯃꯠꯇ ꯂꯩꯇ꯭ꯔꯦ꯫ ꯀꯗꯥꯏꯗꯒꯤ ꯆꯦꯡ ꯍꯋꯥꯏ ꯊꯤꯔꯨꯒꯗꯧꯔꯤꯕꯅꯣ? ꯆꯠꯂꯨ, ꯉꯁꯤꯒꯤ ꯅꯨꯃꯤꯠꯇ ꯅꯪ ꯆꯦꯡ ꯍꯋꯥꯏ ꯄꯨꯁꯤꯜꯂꯛꯇꯅ ꯍꯜꯂꯛꯄ ꯌꯥꯔꯣꯏ꯫ ꯅꯪꯅ ꯆꯠꯈꯤꯕꯗ ꯅꯪꯒꯤ ꯖꯤꯕ ꯑꯅꯤꯁꯤꯁꯨ ꯄꯨꯈꯣ꯫" ꯃꯇꯧ ꯑꯁꯨꯝꯅ ꯔꯦꯃꯣꯟ ꯃꯊ꯭ꯋꯥꯏ ꯅꯨꯡꯉꯥꯏꯇ ꯅꯨꯡꯉꯥꯏꯇꯅ ꯃꯃꯥꯅ ꯍꯥꯏꯕꯒꯤ ꯃꯇꯨꯡ ꯏꯟꯅ ꯆꯦꯡ ꯍꯋꯥꯏ ꯀꯅꯥꯒꯤ ꯏꯃꯨꯡꯗꯒꯤ ꯅꯤꯔꯨꯁꯤꯒꯦ ꯈꯜꯂꯗꯨꯅ ꯑꯁꯨꯝ ꯂꯥꯛꯄ ꯃꯇꯝꯗ ꯎꯃꯪ ꯑꯃꯗ ꯐꯥꯎꯔꯛꯂꯝꯃꯤ꯫ ꯎꯃꯪ ꯑꯗꯨꯗ ꯌꯥꯝꯅ ꯊꯥꯖꯗꯅ ꯑꯍꯜ ꯑꯣꯏꯔꯕ ꯃꯨꯅꯤ ꯑꯃꯈꯛ ꯙ꯭ꯌꯥꯟ ꯇꯧꯗꯨꯅ ꯂꯩꯔꯝꯕ ꯎꯔꯦ꯫ ꯃꯗꯨꯗ ꯃꯍꯥꯛꯀꯤ ꯍꯨꯏ ꯑꯗꯨꯅ ꯍꯧꯅ ꯍꯧꯅ ꯈꯣꯡꯒꯦ ꯇꯧꯕ ꯑꯗꯨꯗ ꯔꯦꯃꯣꯟꯅ ꯃꯈꯨꯠꯅ ꯍꯨꯏ ꯑꯗꯨꯒꯤ ꯃꯆꯤꯟ ꯑꯗꯨ ꯃꯦꯟꯁꯤꯟꯗꯨꯅ ꯈꯣꯡꯍꯟꯗꯅꯕ ꯍꯣꯠꯅꯔꯝꯃꯤ꯫ ꯃꯇꯧ ꯑꯗꯨꯗ ꯍꯨꯏ ꯑꯗꯨꯅ ꯈꯣꯡꯅꯅꯕ ꯍꯣꯠꯅꯕꯒꯤ ꯃꯌꯥ ꯀꯥꯊꯣꯛꯄ ꯃꯇꯝꯗ ꯔꯦꯃꯣꯟꯒꯤ ꯃꯈꯨꯕꯥꯛꯇ ꯏ ꯈꯔ ꯊꯣꯛꯂꯝꯃꯤ꯫ ꯑꯗꯨꯕꯨ ꯔꯦꯃꯣꯟ ꯃꯨꯅꯤ ꯑꯗꯨꯒꯤ ꯙ꯭ꯌꯥꯟ ꯑꯗꯨ ꯀꯥꯏꯗꯅꯕ ꯍꯣꯠꯅꯕꯗ ꯌꯥꯝꯅ ꯋꯥꯅ ꯍꯨꯏ ꯑꯗꯨꯕꯨ ꯐꯥꯖꯤꯟꯅꯕ ꯍꯣꯠꯅꯩ꯫ ꯃꯍꯥꯛꯀꯤ ꯃꯇꯧ ꯑꯗꯨ ꯃꯨꯅꯤ ꯑꯗꯨꯅ ꯃꯃꯤꯠ ꯄꯥꯡꯊꯣꯔꯛꯄ ꯃꯇꯝꯗ ꯎꯔꯝꯃꯤ꯫ ꯔꯦꯃꯣꯟꯒꯤ ꯙꯔꯃ ꯀꯥꯏꯗꯕ ꯃꯇꯧ ꯑꯗꯨꯗ ꯄꯦꯜꯂꯗꯨꯅ ꯔꯦꯃꯣꯟꯕꯨ ꯀꯧꯁꯤꯜꯂꯤ, ꯋꯥꯍꯪ ꯀꯌꯥ ꯍꯪꯂꯝꯃꯤ꯫ ꯃꯗꯨꯗ ꯔꯦꯃꯣꯟꯅ ꯋꯥꯔꯤ ꯄꯨꯝꯅꯃꯛ ꯂꯤꯔꯝꯃꯤ꯫ ꯑꯗꯨꯕꯨ ꯃꯨꯅꯤ ꯑꯗꯨꯅ ꯆꯥꯅ ꯊꯛꯅꯅꯕ ꯃꯇꯦꯡ ꯄꯥꯡꯕꯤꯕꯒꯤ ꯃꯍꯨꯠꯇ ꯂꯩꯉꯣꯏꯅ ꯄꯤꯛ ꯊꯟꯅ ꯌꯥꯎꯕ ꯈꯥꯎ ꯑꯃꯈꯛ ꯄꯤꯔꯝꯃꯤ꯫ ꯑꯗꯨꯒ ꯑꯁꯨꯝꯅ ꯍꯥꯏꯔꯛꯂꯝꯃꯤ, "ꯅꯨꯄꯥ ꯃꯆꯥ, ꯅꯍꯥꯛ ꯍꯜꯂꯣ꯫ ꯂꯩꯉꯣꯏ ꯑꯁꯤ ꯄꯨꯗꯨꯅ ꯅꯌꯨꯝꯗ ꯍꯟꯈ꯭ꯔꯣ꯫ ꯅꯍꯥꯛꯀꯤ ꯆꯥꯅ ꯊꯛꯅꯅꯕ ꯑꯩꯅ ꯃꯇꯦꯡ ꯇꯧꯗꯦ ꯍꯥꯏꯗꯨꯅ ꯂꯥꯟꯅ ꯈꯟꯒꯅꯨ꯫ ꯅꯍꯥꯛ ꯏꯁꯣꯔꯅ ꯁꯣꯏꯗꯅ ꯆꯥꯟꯕ ꯃꯤꯁꯛ ꯑꯃ ꯑꯣꯏꯔꯒꯗꯕꯅꯤ ꯉꯁꯤꯒꯤ ꯅꯨꯃꯤꯠ ꯑꯁꯤꯃꯛꯇꯗ꯫" ꯔꯦꯃꯣꯟ ꯍꯟꯗꯛꯅ ꯀꯔꯝꯕ ꯊꯧꯗꯣꯛ ꯊꯣꯛꯀꯗꯧꯔꯤꯕꯅꯣ ꯈꯟꯅ ꯈꯟꯅ ꯂꯩꯉꯣꯏ ꯑꯗꯨ ꯂꯦꯡꯕꯥꯟꯗ ꯍꯥꯏꯒꯠꯇꯨꯅ ꯑꯁꯨꯝ ꯂꯥꯛꯄ ꯃꯇꯝꯗ, ꯎꯃꯪ ꯑꯗꯨꯃꯛꯇꯗ ꯅꯨꯄꯤ ꯑꯃꯈꯛꯅ ꯌꯥꯝꯅ ꯀꯟꯅ ꯇꯦꯡꯊꯥꯕꯒꯤ ꯃꯈꯣꯜ ꯇꯥꯔꯛꯂꯝꯃꯤ꯫ ꯃꯇꯝ ꯑꯗꯨꯗ ꯔꯦꯃꯣꯟꯅ ꯆꯦꯟꯁꯤꯟꯗꯨꯅ ꯌꯦꯡꯂꯨꯕꯗꯗꯤ, ꯃꯁꯛ ꯃꯇꯧ ꯌꯥꯝꯅ ꯐꯖꯈ꯭ꯔꯕꯤ ꯅꯨꯄꯤ ꯑꯃꯈꯛ ꯃꯐꯤ ꯃꯔꯣꯜꯗꯨ ꯃꯩꯅ ꯆꯥꯛꯇꯨꯅ ꯇꯧꯐꯝ ꯈꯪꯗꯅ ꯀꯣꯏꯆꯦꯟ ꯆꯦꯟꯗꯨꯅ ꯂꯩꯔꯝꯕ ꯎꯔꯦ꯫ ꯔꯦꯃꯣꯟꯅ ꯂꯦꯡꯖꯨꯝꯗꯒꯤ ꯂꯩꯉꯣꯏ ꯈꯥꯎ ꯑꯗꯨꯗꯒꯤ ꯂꯩꯉꯣꯏ ꯑꯗꯨꯅ ꯅꯨꯄꯤ ꯑꯗꯨꯒꯤ ꯍꯛꯆꯥꯡꯗ ꯆꯥꯏꯁꯤꯜꯂꯝꯃꯤ꯫ ꯃꯇꯧ ꯑꯁꯨꯝꯅ ꯃꯩ ꯑꯗꯨ ꯃꯨꯊꯠꯂꯝꯃꯤ꯫ ꯃꯇꯧ ꯑꯗꯨꯗ ꯅꯨꯄꯤ ꯑꯗꯨꯅ ꯔꯦꯃꯣꯟꯗ ꯑꯃꯨꯛ ꯍꯥꯏꯔꯛꯈꯤ, "ꯅꯨꯄꯥ ꯃꯆꯥ, ꯑꯩꯍꯥꯛꯅ ꯅꯍꯥꯛꯄꯨ ꯆꯥꯡꯌꯦꯡ ꯑꯃꯈꯛ ꯌꯦꯡꯕꯅꯤ꯫ ꯅꯍꯥꯛꯇꯤ ꯃꯤꯅꯨꯡꯁꯤ ꯌꯥꯝꯅ ꯂꯩꯕ, ꯊꯧꯖꯥꯜ ꯂꯩꯕ ꯃꯤꯑꯣꯏ ꯑꯃꯅꯤ꯫ ꯅꯍꯥꯛꯀꯤ ꯅꯕꯨꯛꯆꯦꯜ ꯆꯥꯎꯕ ꯑꯁꯤꯗ ꯑꯩ ꯊꯥꯒꯠꯇꯕ ꯉꯝꯗꯦ꯫ ꯅꯍꯥꯛꯀꯤ ꯅꯒꯨꯟ ꯑꯁꯤꯒꯤꯗꯃꯛ ꯉꯁꯤ ꯍꯥꯏꯔꯤꯕ ꯅꯨꯃꯤꯠꯇꯒꯤꯗꯤ ꯅꯍꯥꯛꯀꯤ ꯑꯋꯥꯕ ꯄꯨꯝꯅꯃꯛ ꯀꯣꯛꯄ ꯑꯣꯏꯖꯔꯣ꯫" ꯑꯁꯨꯝꯅ ꯍꯥꯏꯗꯨꯅ ꯎꯃꯪꯒꯤ ꯂꯥꯏꯔꯦꯝꯕꯤ ꯑꯗꯨꯅ ꯃꯉꯛꯁꯝꯗ ꯁꯤꯔꯤꯕ ꯁꯅꯥꯒꯤ ꯂꯤꯛ ꯑꯗꯨ ꯔꯦꯃꯣꯟꯗ ꯄꯤꯔꯝꯃꯤ, ꯑꯗꯨꯒ ꯃꯈꯥ ꯇꯥꯔꯛꯈꯤ, "ꯑꯩꯍꯥꯛ ꯎꯃꯪ ꯑꯁꯤꯒꯤ ꯂꯥꯏꯔꯦꯝꯕꯤꯅꯤ꯫ ꯁꯅꯥꯒꯤ ꯂꯤꯛ ꯑꯁꯤ ꯃꯇꯤꯛ ꯃꯌꯥꯏ ꯌꯥꯝꯅ ꯀꯟꯕ ꯄꯣꯠꯁꯛ ꯑꯃꯅꯤ꯫ ꯃꯁꯤꯗ ꯅꯍꯥꯛꯅ ꯂꯤꯛ ꯑꯁꯤꯕꯨ ꯁꯣꯛꯇꯨꯅ ꯅꯍꯥꯛꯅ ꯄꯥꯝꯂꯤꯕ ꯄꯣꯠꯁꯛ ꯑꯗꯨ ꯅꯤꯡꯉꯨ꯫ ꯃꯇꯝ ꯑꯗꯨꯗ ꯅꯍꯥꯛꯅ ꯄꯥꯝꯂꯤꯕ ꯄꯣꯠꯁꯛ ꯑꯗꯨ ꯃꯤꯠꯃꯥꯡꯗ ꯑꯗꯨꯃꯛ ꯊꯣꯔꯛꯀꯅꯤ꯫ ꯑꯍꯥꯟꯕꯗ ꯅꯍꯥꯛꯀꯤ ꯌꯨꯝ ꯑꯗꯨ ꯐꯖꯅ ꯁꯥꯅꯅꯕ ꯌꯥꯊꯪ ꯄꯤꯌꯨ꯫ ꯅꯣꯡꯃꯒꯤ ꯅꯨꯃꯤꯠꯇ ꯈꯨꯗꯛꯇ ꯁꯅꯥꯒꯤ ꯂꯤꯛ ꯑꯁꯤꯒꯤ ꯃꯇꯦꯡꯅ ꯅꯍꯥꯛ ꯐꯖꯔꯕ ꯀꯣꯅꯨꯡꯒꯨꯝꯂꯕ ꯌꯨꯝ ꯑꯃ ꯁꯥꯕ ꯉꯝꯅꯤ꯫ ꯑꯗꯨꯕꯨ ꯅꯍꯥꯛꯅ ꯈꯪꯒꯗꯕꯗꯤ, ꯀꯅꯥꯗꯁꯨ ꯁꯅꯥꯒꯤ ꯂꯤꯛ ꯑꯁꯤꯒꯤ ꯃꯔꯝꯗ ꯍꯥꯏꯗꯣꯛꯄ ꯌꯥꯗꯦ꯫ ꯅꯍꯥꯛꯀꯤ ꯑꯄꯣꯛꯄꯤ ꯏꯃꯥꯈꯛ ꯅꯠꯇꯅ꯫" ꯋꯥꯍꯩꯁꯤꯡ ꯑꯁꯤ ꯍꯥꯏꯔꯝꯂꯒ ꯎꯃꯪꯒꯤ ꯂꯥꯏꯔꯦꯝꯕꯤ ꯑꯗꯨ ꯃꯥꯡꯊꯣꯛꯈ꯭ꯔꯦ꯫ ꯔꯦꯃꯣꯟ ꯂꯥꯏꯔꯦꯝꯕꯤ ꯑꯗꯨꯅ ꯍꯥꯏꯔꯝꯕꯒꯤ ꯃꯇꯨꯡ ꯏꯟꯅ ꯃꯍꯥꯛꯀꯤ ꯍꯨꯏ ꯑꯃꯗꯤ ꯍꯧꯗꯣꯡ ꯑꯗꯨꯒ ꯂꯣꯏꯅꯅ ꯂꯤꯛ ꯑꯗꯨ ꯁꯤꯖꯤꯟꯗꯨꯅ ꯍꯜꯂꯛꯂꯦ꯫ ꯃꯍꯥꯛꯅ ꯃꯌꯨꯝ ꯌꯧꯔꯛꯄ ꯃꯇꯝꯗꯗꯤ ꯍꯟꯗꯛꯇꯤ ꯊꯣꯛꯈꯤꯕ ꯋꯥꯔꯤ ꯄꯨꯝꯅꯃꯛ ꯃꯃꯥ ꯑꯗꯨꯗ ꯇꯝꯂꯝꯃꯤ꯫ ꯑꯍꯥꯟꯕꯗ ꯃꯃꯥ ꯑꯗꯨ ꯊꯥꯖꯔꯝꯗꯦ꯫ ꯑꯗꯨꯕꯨ ꯔꯦꯃꯣꯟꯅ ꯆꯥꯡꯌꯦꯡ ꯑꯣꯏꯅ ꯃꯈꯣꯏꯒꯤ ꯃꯜꯂꯕ ꯌꯨꯝ ꯑꯗꯨ ꯀꯣꯅꯨꯡꯒꯨꯝꯂꯕ ꯑꯃ ꯑꯣꯟꯊꯣꯛꯅꯅꯕ ꯂꯤꯛ ꯑꯗꯨꯗ ꯁꯣꯛꯇꯨꯅ ꯅꯥꯜꯂꯨꯕ ꯃꯇꯝꯗꯗꯤ ꯐꯖꯔꯕ ꯀꯥ ꯑꯃꯒꯤ ꯃꯅꯨꯡꯗ ꯃꯈꯣꯏ ꯑꯅꯤꯃꯛ ꯂꯩꯔꯝꯂꯦ꯫ ꯑꯅꯤꯁꯨꯕꯗ ꯆꯥꯅ ꯊꯛꯅꯅꯕ ꯀꯌꯥ ꯅꯤꯡꯗꯨꯅ ꯃꯕꯨꯛ ꯊꯟꯅ ꯆꯥꯔꯝꯃꯤ꯫ ꯍꯨꯏ ꯍꯧꯗꯣꯡ ꯑꯅꯤꯃꯛꯁꯨ ꯍꯔꯥꯎꯕꯒꯤ ꯄꯟꯈꯩ ꯂꯩꯈꯤꯗ꯭ꯔꯦ꯫ ꯑꯗꯨꯕꯨ ꯑꯍꯨꯝꯂꯛ ꯁꯨꯕ ꯑꯣꯏꯅ ꯑꯋꯥꯠꯄ ꯂꯩꯔꯔꯣꯏ ꯈꯪꯂꯕꯗ ꯔꯦꯃꯣꯟꯅ ꯅꯤꯡꯊꯧꯒꯤ ꯃꯆꯥꯅꯨꯄꯤ ꯔꯥꯖꯀꯨꯃꯥꯔꯤ ꯑꯗꯨꯕꯨ ꯃꯍꯥꯛꯀꯤ ꯇꯥꯂꯣꯏ ꯑꯣꯏꯅꯤꯡꯂꯛꯂꯝꯃꯤ꯫ ꯃꯇꯝ ꯑꯗꯨꯗ ꯃꯍꯥꯛꯀꯤ ꯃꯃꯥꯗ ꯅꯤꯡꯊꯧ ꯀꯣꯅꯨꯡꯗ ꯀꯥꯗꯨꯅ ꯃꯍꯥꯛꯀꯤ ꯑꯄꯥꯝꯕ ꯑꯁꯤ ꯐꯣꯡꯗꯣꯛꯄꯤꯔꯨꯅꯕ ꯍꯥꯏꯖꯔꯝꯃꯤ꯫ ꯂꯣꯏꯅꯅ ꯃꯃꯥ ꯏꯕꯦꯝꯃꯅꯁꯨ ꯃꯆꯥꯒꯤ ꯑꯄꯥꯝꯕꯒꯤ ꯃꯇꯨꯡ ꯏꯟꯅ ꯀꯣꯅꯨꯡ ꯀꯥꯔꯛꯂꯝꯃꯤ꯫ ꯑꯗꯨꯒ ꯅꯤꯡꯊꯧꯗ ꯑꯁꯨꯝꯅ ꯍꯥꯏꯔꯦ, "ꯏꯅꯤꯡꯊꯧ, ꯇꯣꯜꯂꯕ ꯅꯅꯥꯏ ꯑꯩꯍꯥꯛꯅ ꯏꯀꯣꯛ ꯅꯣꯟꯅ ꯈꯨꯔꯨꯝꯖꯔꯤ꯫ ꯉꯁꯤ ꯅꯅꯥꯏ ꯑꯩꯍꯥꯛꯅ ꯂꯦꯡꯖꯔꯛꯂꯤꯕ ꯑꯁꯤ ꯏꯅꯤꯡꯊꯧꯗꯒꯤ ꯑꯄꯥꯝꯕ ꯑꯃꯈꯛ ꯂꯩꯖꯕꯅ ꯅꯤꯖꯔꯨꯒꯦ ꯍꯥꯏꯗꯨꯅ ꯂꯥꯛꯆꯔꯤꯕꯅꯤ꯫ ꯍꯪꯒꯠꯆꯅꯕꯒꯤ ꯑꯌꯥꯕ ꯄꯤꯅꯕꯤꯌꯨ꯫" ꯅꯤꯡꯊꯧꯅ ꯍꯥꯏꯔꯝꯃꯤ, "ꯍꯥꯏꯌꯨ ꯅꯨꯄꯤ, ꯅꯍꯥꯛꯀꯤ ꯑꯄꯥꯝꯕꯗꯨ ꯍꯥꯏꯌꯨ꯫ ꯅꯤꯡꯊꯧ ꯑꯩꯅ ꯉꯝꯒꯗꯕ ꯑꯣꯏꯔꯕꯗꯤ ꯁꯣꯏꯗꯅ ꯄꯤꯒꯦ꯫" "ꯏꯅꯤꯡꯊꯧ, ꯅꯅꯥꯏ ꯑꯩꯍꯥꯛꯀꯤ ꯑꯄꯥꯝꯕꯗꯤ ꯑꯇꯩ ꯀꯔꯤꯁꯨ ꯅꯠꯇꯦꯗꯣ꯫ ꯑꯩꯍꯥꯛꯀꯤ ꯅꯥꯏꯇꯣꯝ ꯄꯣꯛꯆꯕ ꯏꯆꯥꯅꯨꯄꯥ ꯑꯃꯈꯛ ꯂꯩꯖꯩ꯫ ꯍꯧꯖꯤꯛꯇꯤ ꯄꯥꯈꯪ ꯁꯔꯦꯞ ꯐꯥꯔꯦ꯫ ꯃꯍꯥꯛꯀꯤ ꯑꯄꯥꯝꯕꯒꯤ ꯃꯇꯨꯡ ꯏꯟꯅ ꯃꯃꯥ ꯑꯃ ꯑꯣꯏꯅ ꯑꯩꯍꯥꯛꯅ ꯆꯠꯅꯕꯤꯒꯤ ꯅꯤꯌꯣꯝꯒꯤ ꯃꯇꯨꯡ ꯏꯟꯅ ꯏꯅꯤꯡꯊꯧꯒꯤ ꯏꯆꯥꯅꯨꯄꯤꯗꯨ ꯏꯃꯧ ꯑꯣꯏꯖꯔꯒꯦ ꯍꯥꯏꯖꯕ ꯂꯥꯛꯆꯔꯤꯕꯅꯤ꯫" ꯋꯥꯍꯩꯗꯨ ꯇꯥꯔꯨꯕꯗ ꯅꯤꯡꯊꯧ ꯃꯊꯃꯣꯏꯗ ꯃꯩ ꯍꯧꯕ ꯃꯈꯩ ꯁꯥꯎꯔꯝꯃꯤ꯫ ꯑꯗꯨꯕꯨ ꯑꯁꯥꯎꯕ ꯎꯠꯊꯣꯛꯇꯅ ꯑꯁꯨꯝꯅ ꯍꯥꯏꯔꯛꯈꯤ, "ꯑꯩ ꯅꯍꯥꯛꯀꯤ ꯑꯄꯥꯝꯕꯗꯣ ꯄꯤꯕ ꯉꯝꯕꯗꯤ ꯉꯝꯅꯤ꯫ ꯑꯗꯨꯕꯨ ꯅꯍꯥꯛꯀꯤ ꯅꯆꯥꯅꯨꯄꯥ ꯑꯗꯨꯕꯨ ꯑꯩꯒꯤ ꯏꯆꯥꯅꯨꯄꯤꯁꯤ ꯃꯕꯨꯛ ꯊꯟꯅ ꯄꯤꯖ ꯄꯤꯊꯛꯄ ꯉꯝꯂꯒꯗ꯭ꯔꯥ? ꯑꯄꯥꯝ ꯑꯄꯥꯝꯕ ꯐꯤꯖꯦꯠ ꯂꯩꯇꯦꯡ ꯊꯣꯟꯕꯤꯕ ꯉꯝꯂꯒꯗ꯭ꯔꯣ? ꯑꯇꯩꯗꯤ ꯂꯥꯏꯕꯨ ꯂꯥꯏꯔꯤꯅꯦ꯫ ꯏꯆꯥꯅꯨꯄꯤꯗꯨ ꯀꯣꯅꯨꯡꯒꯨꯝꯅ ꯐꯖꯕ ꯃꯐꯝꯗ ꯅꯠꯇ꯭ꯔꯕꯗꯤ ꯂꯩꯍꯟꯅꯤꯡꯗꯦꯕꯨ꯫ ꯃꯁꯤ ꯉꯝꯒꯗꯕ ꯑꯣꯏꯔꯕꯗꯤ ꯍꯌꯦꯡꯃꯛ ꯃꯈꯣꯏ ꯑꯅꯤꯒꯤ ꯂꯨꯍꯣꯡꯕꯁꯦ ꯄꯥꯡꯊꯣꯛꯁꯤ꯫" ꯋꯥꯍꯩꯁꯤꯡ ꯑꯁꯤ ꯇꯥꯕꯗ ꯔꯦꯃꯣꯟꯒꯤ ꯃꯃꯥ ꯑꯗꯨꯅ ꯍꯌꯦꯡ ꯑꯌꯨꯛ ꯑꯉꯟꯕꯗ ꯃꯍꯥꯛꯀꯤ ꯌꯨꯝ, ꯂꯟ ꯊꯨꯝ, ꯁꯝꯄꯇꯤ ꯄꯨꯝꯅꯃꯛ ꯌꯦꯡꯕꯤꯅꯕ ꯐꯝꯅꯥꯏꯕ ꯊꯥꯔꯛꯅꯕ ꯍꯥꯏꯖꯔꯝꯃꯤ꯫ ꯅꯤꯡꯊꯧ ꯑꯗꯨꯅꯁꯨ ꯃꯍꯥꯛꯀꯤ ꯐꯝꯅꯥꯏꯕ ꯈꯔꯗ ꯋꯥꯐꯝ ꯑꯁꯤ ꯁꯤꯟꯅꯗꯨꯅ ꯃꯊꯪꯒꯤ ꯑꯌꯨꯛ ꯑꯉꯟꯕꯗ ꯅꯨꯄꯤ ꯑꯗꯨꯒꯤ ꯃꯌꯨꯝꯗ ꯆꯠꯅꯕ ꯌꯥꯊꯪ ꯇꯧꯔꯝꯃꯤ꯫ ꯐꯝꯅꯥꯏꯕꯁꯤꯡ ꯑꯗꯨꯁꯨ ꯔꯦꯃꯣꯟꯒꯤ ꯃꯌꯨꯝꯗ ꯂꯥꯛꯄ ꯃꯇꯝꯗ ꯑꯣꯏꯔꯝꯂꯤꯕ ꯃꯇꯧ ꯑꯗꯨꯗ ꯑꯉꯛꯄꯅ ꯄꯤꯛ ꯊꯟꯈ꯭ꯔꯦ꯫ ꯐꯖꯔꯕ ꯂꯩꯀꯣꯜꯁꯤꯡꯅ ꯏꯀꯣꯏ ꯀꯣꯏꯁꯤꯟꯕ, ꯃꯌꯥꯏꯗ ꯃꯤꯠ ꯀꯨꯞꯄ ꯀꯥꯎꯔꯒꯗꯕ ꯌꯨꯝ ꯑꯃꯒꯤ ꯃꯅꯨꯡꯗ ꯔꯦꯃꯣꯟ ꯑꯃꯗꯤ ꯃꯍꯥꯛꯀꯤ ꯃꯃꯥ ꯑꯗꯨꯅ ꯐꯝꯅꯥꯏꯕꯁꯤꯡ ꯑꯗꯨꯕꯨ ꯑꯆꯥ ꯑꯊꯛ ꯀꯌꯥꯒ ꯂꯣꯏꯅꯅ ꯉꯥꯏꯔꯝꯕꯗꯨ ꯊꯦꯡꯅꯔꯝꯃꯤ꯫ ꯐꯝꯅꯥꯏꯕꯁꯤꯡ ꯑꯗꯨꯗꯤ ꯔꯦꯃꯣꯟꯒꯤ ꯃꯇꯤꯛ ꯃꯌꯥꯏꯗꯨ ꯎꯕꯗ ꯃꯈꯣꯏ ꯃꯈꯣꯏꯒꯤ ꯃꯆꯥꯅꯨꯄꯤ ꯑꯗꯨ ꯊꯥꯖꯅꯤꯡꯕ ꯐꯥꯎꯕ ꯄꯣꯛꯂꯝꯃꯤ꯫ ꯑꯗꯨꯕꯨ ꯅꯤꯡꯊꯧꯒꯤ ꯌꯥꯊꯪꯒꯤ ꯃꯇꯨꯡ ꯏꯟꯅ ꯃꯈꯣꯏꯅ ꯊꯦꯡꯅꯔꯨꯕ ꯄꯨꯝꯅꯃꯛ ꯅꯤꯡꯊꯧꯗ ꯇꯝꯂꯔꯦ꯫ ꯃꯇꯝ ꯑꯗꯨꯗ ꯅꯤꯡꯊꯧ ꯑꯗꯨꯅꯗꯤ ꯊꯥꯖꯗꯗꯨꯅ ꯈꯨꯗꯛ ꯑꯁꯤꯗ ꯊꯣꯡꯒꯥꯜꯗꯒꯤ ꯃꯥꯡꯒꯣꯜ ꯐꯥꯎꯕ ꯁꯅꯥꯒꯤ ꯂꯝꯕꯤ ꯁꯦꯝꯂꯝꯃꯨ, ꯅꯤꯡꯊꯧ ꯃꯁꯥꯃꯛ ꯂꯥꯛꯀꯦ ꯍꯥꯏꯗꯨꯅ ꯌꯥꯊꯪ ꯄꯤꯈ꯭ꯔꯦ꯫ ꯌꯥꯊꯪ ꯑꯗꯨꯒꯤ ꯃꯇꯨꯡ ꯏꯟꯅ ꯑꯇꯦꯟꯕ ꯃꯇꯝ ꯑꯗꯨꯗ ꯔꯦꯃꯣꯟ ꯃꯍꯥꯛꯀꯤ ꯁꯅꯥꯒꯤ ꯂꯤꯛ ꯑꯗꯨꯒꯤ ꯃꯇꯦꯡꯅ ꯁꯅꯥꯒꯤ ꯂꯝꯕꯤ ꯁꯦꯝꯈ꯭ꯔꯦ꯫ ꯅꯤꯡꯊꯧ ꯑꯗꯨ ꯂꯥꯟꯃꯤ ꯇꯦꯡꯒꯣꯜ ꯀꯌꯥ ꯀꯌꯥꯒ ꯂꯣꯏꯅꯅ ꯁꯒꯣꯜ ꯁꯥꯃꯨ ꯊꯧꯗꯨꯅ ꯔꯥꯖꯀꯨꯃꯥꯔꯤ ꯑꯗꯨꯒ ꯂꯣꯏꯅꯅ ꯔꯦꯃꯣꯟꯒꯤ ꯃꯌꯨꯝꯗ ꯂꯥꯛꯂꯦ꯫ ꯑꯣꯏꯔꯝꯂꯤꯕ ꯃꯇꯧ ꯑꯗꯨꯗ ꯂꯥꯛꯂꯤꯕ ꯃꯤꯑꯣꯏ ꯈꯨꯗꯤꯡꯃꯛ ꯑꯉꯛꯄꯒꯤ ꯃꯇꯧ ꯑꯣꯏꯈ꯭ꯔꯦ꯫ ꯔꯥꯖꯀꯨꯃꯥꯔꯤ ꯑꯗꯨꯅꯁꯨ ꯔꯦꯃꯣꯟꯕꯨ ꯑꯍꯥꯟꯕ ꯎꯕꯃꯛꯇꯗ ꯑꯄꯥꯝ ꯅꯨꯡꯁꯤ ꯄꯣꯛꯂꯝꯃꯤ꯫ ꯔꯦꯃꯣꯟꯒꯤ ꯇꯧꯕ ꯉꯝꯕ ꯁꯛꯇꯤ ꯑꯗꯨꯗ ꯅꯤꯡꯊꯧ ꯑꯗꯨꯅꯁꯨ ꯄꯦꯜꯂꯗꯨꯅ ꯃꯆꯥꯅꯨꯄꯤ ꯔꯥꯖꯀꯨꯃꯥꯔꯤ ꯑꯗꯨ ꯔꯦꯃꯣꯟꯗ ꯊꯥꯖꯔꯝꯃꯤ꯫ ꯃꯁꯤꯒꯤ ꯃꯇꯨꯡ ꯇꯥꯔꯛꯄꯗꯒꯤꯗꯤ ꯁꯅꯥꯒꯤ ꯂꯤꯛ ꯑꯗꯨꯒꯤ ꯃꯇꯦꯡꯅ ꯔꯦꯃꯣꯟ, ꯔꯥꯖꯀꯨꯃꯥꯔꯤ ꯑꯃꯗꯤ ꯃꯈꯣꯏꯒꯤ ꯃꯃꯥ ꯅꯨꯡꯉꯥꯏ ꯌꯥꯏꯐꯅ ꯄꯥꯟꯈꯤꯔꯝꯃꯤ꯫ ꯋꯥꯔꯤ ꯑꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ꯫ ꯑꯗꯨꯒ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫